ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟ ꯌꯨꯇ꯭ꯌꯨꯕ ꯆꯦꯅꯦꯜ ꯑꯁꯤꯒꯤ ꯋꯥꯔꯤ ꯇꯥꯕꯤꯔꯤꯕ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯉꯁꯤ ꯑꯩꯍꯥꯛꯅ ꯃꯌꯥꯝꯒꯤꯗꯃꯛꯇ ꯄꯨꯗꯨꯅ ꯂꯥꯛꯆꯔꯤꯕ ꯔꯥꯏꯇꯔꯁꯤꯗꯤ ꯃꯌꯥꯝꯅ ꯈꯧꯔꯥꯡꯅ ꯉꯥꯏꯅꯔꯤꯕ ꯔꯥꯏꯇꯔꯁꯤꯡꯒꯤ ꯃꯔꯛꯇꯒꯤ ꯑꯃꯅꯤ꯫ ꯋꯥꯔꯤꯁꯤ ꯍꯧꯗ꯭ꯔꯤꯉꯩꯒꯤ ꯃꯃꯥꯡꯗ ꯔꯥꯏꯇꯔꯒꯤ ꯁꯥꯏꯠꯇꯒꯤ ꯊꯝꯕꯤꯔꯛꯄ ꯋꯥꯔꯣꯜ ꯈꯔꯗꯪ ꯊꯝꯖꯒꯦ꯫ ꯑꯔꯤꯕ ꯃꯑꯣꯡ ꯃꯇꯧ ꯑꯣꯏꯔꯁꯨ ꯑꯔꯤꯕ ꯃꯇꯝꯒꯤ ꯃꯑꯣꯡꯗ ꯏꯖꯔꯣꯏ꯫ ꯃꯌꯥꯝꯅ ꯍꯦꯟꯅ ꯈꯪꯕꯤꯔꯝꯕ ꯌꯥꯏ꯫ ꯑꯏꯕꯤꯒꯤ ꯋꯥꯔꯤꯁꯤꯡꯗ ꯑꯔꯤꯕ ꯑꯅꯧꯕ ꯄꯨꯟꯅ ꯆꯠꯄ ꯃꯗꯨꯒꯤ ꯃꯑꯣꯡꯗ ꯑꯗꯨꯝ ꯏꯖꯒꯅꯤ꯫ ꯐꯤꯛꯁꯟꯅꯤ꯫ ꯃꯁꯤꯃꯛꯅ ꯕ꯭ꯂꯦꯛ ꯑꯦꯟ ꯋꯥꯏꯠ ꯑꯣꯏꯅ ꯎꯕꯤꯗꯅꯕꯁꯨ ꯍꯥꯏꯖꯔꯤ꯫ ꯇꯁꯦꯡꯅ ꯊꯣꯛꯈꯤꯕ ꯏꯇꯤꯍꯥꯁꯀꯤ ꯃꯔꯤ ꯂꯩꯅꯕ ꯋꯥꯔꯤꯗꯤ ꯁꯦꯝꯗꯣꯛꯆꯔꯣꯏ꯫ ꯑꯗꯨꯕꯨ ꯋꯥꯔꯤꯁꯤꯒꯤ ꯄ꯭ꯂꯣꯠꯀꯤ ꯑꯣꯏꯅꯗꯤ ꯑꯣꯏꯕ ꯌꯥꯕ ꯌꯥꯗꯕ ꯌꯥꯎꯔꯛꯄꯗ ꯐꯤꯛꯁꯟꯅꯤ ꯍꯥꯏꯕꯁꯦ ꯅꯤꯡꯁꯤꯡꯕꯤꯌꯨ꯫ ꯑꯗꯨꯒ ꯃꯁꯤ ꯏꯖꯕ ꯃꯇꯝꯗ ꯑꯣꯖꯥꯁꯤꯡꯒꯤ ꯑꯥꯔꯇꯤꯀꯜ ꯄꯥꯗꯨꯅ ꯅꯣꯂꯦꯖ ꯂꯧꯈꯤ꯫ ꯑꯁꯣꯏ ꯑꯔꯥꯟ ꯌꯥꯎꯔꯕꯁꯨ ꯁꯦꯝꯗꯣꯛꯃꯤꯟꯅꯁꯤ꯫ ꯂꯩꯖꯔꯦ ꯕꯤꯅꯤ ꯃꯣꯏꯔꯥꯡꯊꯦꯝꯒꯤ ꯈꯨꯠꯏꯗ ꯑꯣꯄꯔꯦꯁꯟ ꯂꯣꯛꯇꯥꯛ꯫ ꯅꯤꯡꯁꯤꯡꯕ ꯅꯪꯗꯤ ꯆꯤꯇ꯭ꯔꯀꯥꯔꯅꯤ, ꯌꯦꯛꯅꯤꯡꯕ ꯃꯑꯣꯡꯗ ꯌꯦꯛꯇꯨꯅ, ꯁꯪꯅꯤꯡꯕ ꯃꯆꯨ ꯁꯪꯗꯨꯅ, ꯊꯦꯠꯇꯨꯅ ꯊꯝꯂꯕꯁꯨ ꯋꯥꯈꯜꯗ꯫ ꯅꯪꯒꯤ ꯇꯨꯔꯤꯅ ꯂꯝ ꯍꯦꯟꯗꯨꯅ, ꯋꯥꯈꯜꯒꯤ ꯀꯥꯆꯤꯟ ꯈꯨꯗꯤꯡ ꯆꯪꯗꯨꯅ, ꯇꯨꯔꯤꯅ ꯃꯅꯤꯡ ꯇꯝꯂꯤꯕ ꯂꯝꯍꯦꯟꯕ ꯄꯨꯛꯅꯤꯡꯒꯤ ꯆꯤꯇ꯭ꯔꯀꯥꯔ꯫ ꯊꯤꯡꯕ ꯉꯝꯗ꯭ꯔꯕ ꯋꯥꯈꯜꯒꯤ ꯏꯐꯨꯠꯀꯨꯝ ꯐꯥꯎꯔꯛꯈꯤ ꯍꯟꯖꯤꯟ ꯍꯟꯖꯤꯟ ꯅꯤꯡꯁꯤꯡꯕ ꯅꯪꯒꯤ ꯏꯔꯩꯅ꯫ ꯋꯥꯈꯜꯒꯤ ꯊꯣꯡ ꯊꯣꯡꯅꯥꯎ ꯈꯨꯗꯤꯡ ꯗꯝ ꯗꯝ ꯊꯤꯟꯗꯨꯅ ꯅꯪꯅ ꯄꯥꯏꯁꯤꯜꯂꯛꯏ ꯏꯅꯥꯛꯇ꯫ ꯍꯨꯝꯗꯨꯅ ꯄꯨꯈꯤ ꯊꯋꯥꯏꯁꯦ ꯅꯪꯒꯤ ꯃꯥꯂꯪꯒꯤ ꯏꯄꯥꯛꯇ꯫ ꯊꯦꯛꯅ ꯀꯣꯏꯕ ꯆꯤꯡꯂꯝꯕꯤ, ꯃꯤꯅꯤꯟꯅ ꯅꯤꯜꯂꯕ ꯁꯅꯥ ꯀꯩꯊꯦꯜ, ꯂꯩꯇꯦꯡꯒꯤ ꯒꯝꯂꯥ ꯂꯩꯔꯥꯡꯅ ꯁꯅꯥ ꯀꯩꯊꯦꯜꯒꯤ ꯑꯀꯣꯏꯕꯗ ꯀꯣꯏꯅ ꯀꯣꯏꯅ ꯂꯦꯞꯇꯨꯅ ꯑꯎꯕꯁꯤꯡꯕꯨ ꯄꯦꯜꯍꯜꯂꯤ꯫ ꯂꯩꯈꯜ ꯁꯨꯔꯕ ꯂꯩꯀꯣꯜꯗ ꯁꯥꯠꯂꯤ ꯃꯆꯨ ꯃꯆꯨꯒꯤ ꯂꯩꯔꯥꯡ꯫ ꯑꯃꯨꯛꯅ ꯉꯧꯔꯣꯛ ꯍꯦꯛ ꯉꯧꯏꯗꯣ, ꯑꯃꯅ ꯃꯨꯁꯨꯛ ꯃꯨꯏ, ꯑꯃꯅ ꯆꯤꯡ ꯂꯦꯝꯃꯤ, ꯃꯊꯣꯠ ꯀꯥꯅ ꯅꯤꯡꯊꯤꯖꯩ꯫ ꯑꯗꯨꯕꯨ ꯈꯪꯗꯦ ꯀꯔꯤꯒꯤꯅꯣ, ꯂꯝꯗꯝꯗꯨꯒꯤ ꯂꯩꯍꯥꯎꯗ ꯁꯥꯠꯄ ꯁꯅꯥꯒꯤ ꯂꯩꯔꯥꯡ ꯑꯣꯏꯕꯅꯔꯥ? ꯅꯤꯡꯊꯝ ꯃꯅꯝꯅ ꯌꯣꯝꯂꯕ ꯄꯣꯏꯅꯨꯒꯤ ꯑꯃꯦꯡꯕ ꯑꯌꯨꯛꯇꯨꯗ ꯆꯥꯎꯈ꯭ꯔꯕ ꯌꯨꯝ ꯑꯗꯨꯒꯤ ꯃꯃꯥꯡꯗ ꯍꯩꯔꯥꯡ ꯂꯩꯔꯥꯡꯅ ꯃꯤꯠ ꯊꯛꯄ ꯃꯈꯩ ꯐꯖꯍꯜꯂꯒ ꯂꯩꯔꯤꯕ ꯄꯥꯛꯂꯕ ꯁꯨꯃꯥꯡꯗꯨꯗ ꯂꯦꯞꯂꯒ ꯀꯣꯏꯂꯥꯎ ꯂꯥꯎꯏ ꯌꯥꯏꯁ꯭ꯀꯨꯜ ꯄꯣꯛꯄ꯫ ꯅꯥꯛ ꯌꯦꯠꯇ ꯃꯅꯥꯏꯁꯤꯡꯅ ꯀꯣꯏꯆꯦꯟ ꯆꯦꯜꯂꯤꯕꯗꯨ ꯎꯔ ꯐꯥꯎꯕ ꯄꯦꯟꯗ꯭ꯔꯗꯨꯅ ꯍꯟꯖꯤꯟ ꯍꯟꯖꯤꯟ ꯆꯩꯔꯤ꯫ "ꯑꯔꯨꯕ ꯊꯕꯛ ꯂꯩ ꯍꯥꯏꯔꯕꯗꯤ ꯅꯈꯣꯏꯕꯨ ꯌꯥꯍꯧꯗꯣ ꯈꯖꯤꯛꯇꯪ ꯉꯟꯒꯦ ꯍꯥꯏꯕꯒꯤ ꯋꯥꯈꯜ ꯈꯜꯂꯒ ꯇꯨꯝꯗꯕ꯭ꯔꯥꯅꯦ, ꯊꯣꯔꯥꯏ ꯃꯆꯥꯁꯥ? ꯑꯩꯒꯤ ꯏꯁꯨꯅ ꯂꯥꯛꯀꯗꯕ ꯅꯨꯃꯤꯠꯁꯤ ꯅꯠꯇ꯭ꯔꯕꯗꯤ ꯅꯈꯣꯏꯒꯤ ꯀꯥꯡꯂꯝ ꯁꯦꯟꯅꯕ ꯅꯨꯃꯤꯠ ꯂꯩꯇꯕ꯭ꯔꯥ? ꯆꯦꯜꯂꯨꯅꯦ ꯍꯦ, ꯌꯦꯡꯅꯤꯡꯗꯦꯅꯦ꯫ ꯃꯣꯂꯤ ꯃꯣꯂꯤ ꯇꯧꯒꯅꯨ, ꯏꯁꯨ ꯌꯧꯔꯛꯄꯅ ꯍꯥꯟꯒꯅꯤ꯫" ꯑꯣꯟꯊꯣꯛꯄ ꯑꯍꯜꯅꯤ ꯍꯥꯏꯕ ꯃꯌꯥꯝꯗꯣ ꯂꯣꯏꯅ ꯈꯪꯅꯕꯅ ꯍꯪꯒꯠꯅ ꯋꯥ ꯉꯥꯡꯂꯝꯗꯦ꯫ ꯃꯊꯧꯁꯤꯡꯗꯨ ꯍꯦꯟꯅ ꯌꯥꯡꯁꯤꯟꯅꯕ ꯈꯣꯡꯖꯦꯜ ꯈꯔ ꯌꯥꯡꯈꯠꯂꯤ꯫ ꯃꯇꯥꯡ ꯑꯗꯨꯗ ꯏꯃꯨꯡꯗꯒꯤ ꯊꯣꯔꯛꯏ ꯁꯨꯗꯦꯁꯅꯥ꯫ ꯃꯈꯨꯠꯇ ꯂꯨꯝ ꯂꯨꯝ ꯂꯥꯎꯕ ꯀꯞ ꯑꯃ ꯄꯥꯏꯗꯨꯅ ꯃꯁꯝ ꯃꯅꯥ ꯆꯣꯏꯊꯣꯛꯇꯦ, ꯃꯀꯣꯛ ꯅꯤꯡꯊꯤꯖꯅ ꯀꯨꯞꯂꯒ ꯃꯀꯨꯒꯤ ꯅꯥꯛꯇ ꯆꯪꯂꯛꯏ꯫ "ꯁꯅꯥꯈ꯭ꯌꯥ ꯄꯥꯕꯨꯡ, ꯃꯇꯝꯁꯨ ꯋꯥꯠꯂꯤ꯫ ꯏꯕꯨꯡꯉꯣ ꯉꯥꯏꯕꯗꯣ ꯆꯥꯁꯤꯃꯇꯪ ꯄꯥꯏꯕꯤꯔꯒ ꯉꯥꯏꯕꯤꯕꯅ ꯐꯔꯣꯏꯗ꯭ꯔꯥ?" ꯍꯨꯠ ꯂꯩꯊꯣꯔꯛꯏ ꯌꯥꯏꯁ꯭ꯀꯨꯜ ꯄꯣꯛꯄ꯫ ꯃꯍꯧꯁꯥꯅ ꯃꯃꯧꯗ ꯀꯟꯅ ꯉꯥꯡꯗꯕꯅꯤ, ꯑꯗꯨꯕꯨ ꯉꯁꯤꯗꯤ ꯈꯣꯟ ꯈꯖꯤꯛ ꯀꯟꯈꯠꯂꯛꯏ꯫ "ꯅꯈꯣꯏꯁꯨ ꯊꯧꯁꯥꯃꯟꯗꯦ ꯏꯕꯦꯝꯃ꯫ ꯀꯌꯥꯝ ꯀꯨꯏꯔꯦ ꯑꯩꯒꯤ ꯏꯁꯨꯅ ꯌꯨꯝꯗꯒꯤ ꯂꯥꯞꯅ ꯂꯩꯈꯤꯕ? ꯑꯉꯥꯡꯗꯨ ꯂꯥꯛꯂꯅꯤ ꯈꯪꯂꯕꯗꯤ ꯉꯟꯇꯥꯅ ꯁꯦꯝ ꯁꯥꯗꯨꯅ ꯃꯔꯩꯌꯨ꯫ ꯉꯥꯏꯈꯣ, ꯌꯥꯏꯁ꯭ꯀꯨꯜꯗꯤ ꯀꯝꯗꯧꯔꯤ? ꯍꯧꯖꯤꯛꯐꯥꯎ ꯆꯦꯞꯂꯤꯕ꯭ꯔꯥ ꯍꯥꯏꯕꯅꯤ ꯃꯥꯕꯨ?" ꯁꯨꯗꯦ ꯇꯍꯥ ꯇꯍꯥ ꯈꯨꯝꯖꯩ꯫ "ꯍꯧꯒꯠꯇꯨꯅ ꯏꯔꯨ ꯃꯥꯏꯊꯈ꯭ꯔꯕꯅꯦ ꯁꯅꯥꯈ꯭ꯌꯥ ꯄꯥꯕꯨꯡ, ꯑꯌꯨꯛꯀꯤ ꯑꯆꯥ ꯊꯛ ꯇꯧꯔꯝꯂꯅꯤ꯫" ꯌꯥꯏꯁ꯭ꯀꯨꯜ ꯄꯣꯛꯄꯗꯣ ꯍꯧꯖꯤꯛꯇꯗ ꯁꯣꯔ ꯍꯣꯟꯊꯔꯛꯂꯒ ꯃꯃꯧꯗꯒꯤ ꯆꯥꯗꯣ ꯂꯧꯅꯕ ꯍꯣꯠꯅꯩ꯫ ꯁꯨꯗꯦꯁꯨ ꯅꯥꯀꯟꯗ ꯆꯧꯀ꯭ꯔꯤ ꯃꯔꯤꯅ ꯀꯣꯏꯁꯤꯜꯂꯒ ꯊꯥꯔꯤꯕ ꯇꯦꯕꯜꯗꯨꯒꯤ ꯃꯊꯛꯇ ꯊꯝꯃꯤ꯫ ꯎꯆꯤꯟ ꯅꯥꯆꯤꯟꯅ ꯌꯥꯏꯁ꯭ꯀꯨꯜ ꯄꯣꯛꯄ ꯐꯝꯊꯈꯤꯗꯨꯅ ꯍꯥꯏꯔꯛꯏ꯫ ꯈꯣꯟꯖꯦꯜꯗꯣ ꯈꯖꯤꯛꯇꯪꯁꯨ ꯇꯞꯊꯔꯛꯂꯦ꯫ "ꯆꯠꯂꯨ ꯏꯕꯦꯝꯃ, ꯑꯔꯩꯕ ꯃꯤ ꯊꯥꯔꯒ ꯃꯟꯗꯤꯡꯕꯝ ꯀꯣꯂꯨꯞꯇ ꯆꯦꯄꯥꯎ ꯑꯃ ꯌꯧꯍꯜꯂꯨ꯫ ꯅꯤꯡꯊꯦꯝꯆꯥꯒꯤ ꯏꯕꯨꯡꯉꯣꯗꯨ ꯑꯃꯦꯔꯤꯀꯥꯗꯒꯤ ꯉꯁꯤ ꯊꯨꯡꯂꯅꯤ ꯇꯥꯛꯂꯨꯁꯨ꯫ ꯃꯈꯣꯏꯒꯤ ꯏꯕꯦꯝꯃꯗꯨ ꯅꯨꯃꯤꯗꯥꯡꯋꯥꯏꯔꯝ ꯊꯕꯛ ꯑꯔꯩꯕ ꯀꯣꯝꯊꯣꯛꯂꯒ ꯏꯁꯨꯒ ꯆꯥ ꯊꯛꯃꯤꯟꯅꯔꯨꯁꯅꯨ꯫" ꯁꯨꯗꯦ ꯃꯀꯣꯛꯀꯤ ꯐꯤꯖꯤꯗꯨ ꯁꯦꯝꯖꯤꯜꯂꯒ ꯇꯞꯂꯝꯅ ꯈꯨꯝꯖꯩ ꯑꯃꯨꯛꯁꯨ, ꯅꯤꯡꯖꯤꯡ ꯃꯥꯡꯖꯤꯡ ꯇꯧꯗꯨꯅ꯫ "ꯂꯨꯔꯤꯕꯗꯤ ꯁꯅꯥꯈ꯭ꯌꯥ ꯄꯥꯕꯨꯡ, ꯆꯦꯄꯥꯎ ꯑꯃ ꯊꯥꯔꯨꯔꯒ ꯍꯣꯔꯦꯟ ꯏꯕꯨꯡꯉꯣ ꯌꯧꯔꯛꯂꯒ ꯊꯣꯛꯑꯕ ꯑꯃ ꯇꯧꯒꯗ꯭ꯔꯥ ꯈꯟꯖꯩ ꯅꯃꯧꯅ꯫ ꯌꯨꯝꯗ ꯊꯣꯛꯅꯤꯡꯗꯕꯒꯤ ꯆꯀ꯭ꯔꯤꯗ ꯁꯅꯥꯈ꯭ꯌꯥ ꯄꯥꯕꯨꯡꯒ ꯏꯕꯨꯡꯉꯣꯒ ꯌꯥꯅꯈꯤꯕ ꯋꯥꯐꯝꯗꯨꯅ ꯑꯩꯈꯣꯏꯅ ꯉꯥꯡꯕꯁꯨ ꯍꯦꯛ ꯇꯥꯗ꯭ꯔꯕꯗꯤ ꯃꯤꯒꯤ ꯃꯆꯥꯗꯣ ꯑꯔꯦꯝꯕꯗ ꯏꯀꯥꯏꯅꯗꯨꯅ ꯇꯣꯛꯂꯅꯤ꯫" "ꯏꯍꯦ, ꯃꯗꯨꯕꯨ ꯅꯈꯣꯏꯒꯤ ꯅꯊꯧꯔꯅꯤ ꯏꯕꯦꯝꯃ? ꯏꯁꯨ ꯏꯄꯨꯒꯤ ꯋꯥꯅꯤ꯫ ꯑꯩꯈꯣꯏꯅ ꯊꯣꯛꯄ ꯉꯥꯡꯅꯖꯒꯦ꯫ ꯆꯠꯂꯣ, ꯑꯩꯅ ꯍꯥꯏꯕꯗꯨꯃꯛ ꯁꯦꯝ ꯁꯥꯎ꯫ ꯅꯠꯇ꯭ꯔꯕꯗꯤ ꯃꯔꯨꯞꯀꯤ ꯃꯃꯥꯡꯗ ꯆꯤꯟ ꯄꯨꯊꯗꯨꯅ ꯇꯣꯛꯂꯅꯤ꯫" ꯁꯤ ꯍꯥꯏꯗꯨꯅ ꯆꯥꯗꯨ ꯄꯥꯏꯈꯠꯂꯒ ꯊꯛꯈꯤ꯫ ꯁꯨꯗꯦꯁꯁꯨ ꯃꯈꯥ ꯇꯥꯔꯨꯗꯦ, ꯃꯥꯏ ꯂꯩꯗꯨꯅ ꯏꯃꯨꯡꯗ ꯆꯪꯈꯤ꯫ ꯑꯗꯨꯕꯨ ꯋꯥꯗꯕꯗꯤ ꯉꯝꯗꯦ꯫ ꯃꯟꯗꯤꯡꯕꯝ ꯅꯤꯉꯣꯜ ꯑꯗꯨꯕꯨ ꯃꯆꯥ ꯏꯕꯨꯡꯉꯣ ꯁꯛꯍꯦꯟꯕꯗꯨꯅ ꯀꯔꯝꯕ ꯃꯤꯠꯌꯦꯡꯗ ꯌꯦꯡꯈꯤꯕꯒꯦ ꯈꯪꯕꯅ ꯁꯨꯗꯦ ꯋꯥꯗꯕ ꯉꯝꯗꯦ꯫ ꯌꯥꯟꯁꯤꯟꯅꯗꯨꯅ ꯆꯠꯂꯕ ꯂꯩꯕꯥꯛ ꯑꯃ, ꯃꯤꯈꯥ ꯄꯣꯜꯂꯕ ꯂꯩꯕꯥꯛ ꯑꯃ, ꯃꯃꯥ ꯂꯩꯕꯥꯛꯅ ꯃꯤꯈꯥ ꯄꯣꯜꯂꯕꯗ ꯐꯤꯖꯤꯅ ꯄꯤꯔꯥꯡ ꯈꯨꯝꯗꯨꯅ ꯂꯣꯟꯅ ꯀꯞꯂꯤꯕ ꯀꯅꯥ? ꯑꯗꯨꯒ ꯃꯃꯥ ꯂꯩꯕꯥꯛ ꯌꯣꯟꯊꯣꯛꯂꯒ ꯃꯤꯠꯂꯨꯗ ꯄꯤꯔꯥꯡ ꯇꯩꯁꯤꯟꯗꯨꯅ ꯐꯤꯖꯤꯒꯤ ꯃꯔꯨꯝꯗ ꯃꯤꯅꯣꯛ ꯇꯝꯂꯤꯕ ꯀꯅꯥ? ꯃꯈꯜ ꯃꯊꯦꯜꯒꯤ ꯂꯩꯔꯥꯡꯒꯨꯝ ꯃꯈꯜ ꯃꯊꯦꯜꯒꯤ ꯃꯑꯣꯡꯅꯤ꯫ ꯊꯨꯞꯈ꯭ꯔꯦ ꯅꯤꯡꯊꯧ ꯀꯌꯥ, ꯃꯤꯈꯥ ꯄꯣꯟꯗꯨꯅ ꯍꯤꯡꯂꯦ ꯑꯪꯒ꯭ꯔꯦꯖꯀꯤ꯫ ꯊꯨꯞꯈ꯭ꯔꯦ ꯅꯤꯡꯊꯧ ꯀꯌꯥ, ꯃꯤꯈꯥ ꯄꯣꯟꯗꯨꯅ ꯍꯤꯡꯂꯦ ꯑꯪꯒ꯭ꯔꯦꯖꯀꯤ꯫ ꯊꯧꯔꯤ ꯊꯨꯗꯨꯅ ꯍꯥꯠꯈꯤꯕ ꯃꯅꯥꯎ ꯏꯕꯨꯡꯉꯣ ꯀꯣꯏꯔꯦꯡ, ꯃꯈꯣꯏꯕꯨꯗꯤ ꯀꯔꯝ ꯀꯥꯎꯔꯨꯅꯤ? ꯀꯥꯎꯗ꯭ꯔꯕꯁꯨ ꯁꯛꯇꯝꯁꯤꯡꯗꯣ ꯃꯤꯈꯥ ꯄꯣꯜꯂꯕ ꯂꯩꯕꯥꯛꯁꯤꯗ ꯍꯤꯡꯕ ꯇꯥꯕꯅꯤ ꯁꯥꯍꯦꯕꯀꯤ ꯃꯤꯅꯥꯏ ꯑꯣꯏꯅ꯫ ꯀꯅꯥꯒꯨꯝꯕ ꯈꯔꯗꯤ ꯊꯣꯛ ꯁꯤꯗꯣꯛꯈꯤꯕꯁꯨ ꯀꯣꯡꯒꯥꯏꯅꯤ, ꯃꯔꯝ ꯑꯃ ꯍꯥꯏꯔꯕꯗꯤ ꯅꯤꯡꯇꯝꯕꯒꯤꯗꯃꯛ꯫ ꯀꯔꯤꯅꯕꯨ ꯍꯦꯟꯕꯒꯦ ꯅꯤꯡꯇꯝꯕ ꯍꯥꯏꯕ ꯋꯥꯍꯩꯗꯨꯗꯒꯤ? ꯅꯟꯗꯔꯥꯖ, ꯀꯪꯂꯥ ꯄꯦꯂꯦꯁ ꯑꯩꯈꯣꯏ ꯂꯩꯔꯦ꯫ ꯅꯈꯣꯏꯒꯤ ꯃꯩꯇꯩ ꯄ꯭ꯔꯤꯟꯁꯦꯁꯁꯤꯡꯅ ꯗꯥꯟꯁ ꯇꯝꯕꯒꯤ ꯕꯤꯜꯗꯤꯡ ꯊꯨꯒꯥꯏꯒꯅꯤ, ꯑꯗꯨꯒ ꯕ꯭ꯔꯤꯇꯤꯁ ꯂꯦꯡꯒ꯭ꯋꯦꯖ ꯇꯝꯐꯝ ꯁꯥꯒꯅꯤ꯫ ꯅꯪꯒꯤ ꯀꯟꯁꯇ꯭ꯔꯛꯇꯤꯚ ꯑꯥꯏꯗꯤꯌꯥ ꯑꯩꯈꯣꯏꯗ ꯄꯤꯌꯨ꯫ ꯅꯪꯕꯨ ꯐꯖꯅ ꯄꯦ ꯇꯧꯒꯦ꯫ ꯅꯪꯗꯤ ꯕ꯭ꯔꯤꯇꯤꯁ ꯑꯦꯝꯄꯥꯌꯔꯒꯤ ꯑꯁꯦꯡꯕ ꯃꯔꯨꯞꯅꯤ, ꯑꯗꯨꯅ ꯑꯩ ꯅꯪꯉꯣꯟꯗꯒꯤ ꯍꯦꯜꯞ ꯂꯧꯕ ꯂꯥꯛꯄꯅꯤ꯫ ꯋꯥꯍꯩꯗꯨ ꯇꯥꯕꯗ ꯄꯣꯡꯅ ꯅꯣꯛꯆꯩ ꯅꯟꯗꯔꯥꯖ꯫ ꯃꯃꯥ ꯂꯩꯕꯥꯛꯄꯨ ꯃꯁꯝ ꯄꯥꯏꯗꯨꯅ ꯀꯣꯝꯗ ꯆꯤꯡꯊꯔꯤꯕ ꯏꯔꯩꯆꯥ ꯀꯌꯥꯒꯤ ꯃꯅꯨꯡꯗ ꯅꯟꯗꯔꯥꯖꯁꯨ ꯑꯃꯅꯤ꯫ ꯃꯤꯈꯥ ꯄꯣꯜꯂꯕ ꯃꯅꯤꯄꯨꯔꯒꯤꯗꯃꯛ ꯂꯦꯞꯄ ꯃꯍꯥꯛꯅ ꯄꯥꯝꯗꯦ꯫ ꯆꯥꯎꯈꯠꯄ ꯑꯪꯒ꯭ꯔꯦꯖꯀꯤ ꯃꯈꯥꯗ ꯊꯨꯞꯇꯨꯅ ꯅꯨꯡꯉꯥꯏꯅ ꯍꯤꯡꯕꯅ ꯃꯥꯒꯤ ꯄꯨꯟꯁꯤꯒꯤ ꯄꯥꯟꯗꯝ ꯑꯣꯏ꯫ ꯄꯥꯎꯈꯨꯝꯗ ꯃꯔꯩ ꯌꯥꯎꯗꯦ, ꯍꯔꯥꯎ ꯍꯔꯥꯎ ꯈꯨꯝꯗꯣꯔꯛꯏ꯫ ꯀꯔꯤꯒꯤ ꯇꯧꯗꯅꯤ ꯍꯥꯏꯕꯒꯦ, ꯖꯦꯅꯔꯦꯜ ꯁꯥꯍꯦꯕ? ꯑꯩꯅ ꯃꯇꯦꯡ ꯄꯥꯡꯒꯅꯤ꯫ ꯗꯂꯥꯟ ꯑꯗꯨ ꯊꯨꯒꯥꯏꯕꯒꯤ ꯃꯤꯁꯨ ꯑꯩꯒꯤ ꯃꯤꯁꯤꯡꯅ ꯇꯧꯁꯅꯨ꯫ ꯁꯥꯍꯦꯕꯁꯤꯡ ꯑꯃꯗꯤ ꯅꯅꯥꯏꯁꯤꯡ ꯄꯣꯊꯥꯗꯨꯅ ꯂꯩꯕꯤꯌꯨ꯫ ꯑꯋꯥꯠꯄ ꯍꯦꯛꯇ ꯇꯥꯟꯅꯁꯤ꯫ ꯖꯦꯅꯔꯦꯜ ꯁꯥꯍꯦꯕꯇꯨ ꯅꯣꯛꯂꯒ ꯑꯃꯨꯛꯁꯨ ꯃꯈꯥ ꯇꯥꯔꯛꯏ꯫ ꯃꯅꯤꯄꯨꯔꯒꯤ ꯃꯤ ꯌꯥꯝ ꯄꯪꯉꯤ꯫ ꯃꯈꯣꯏꯅ ꯑꯩꯈꯣꯏꯕꯨ ꯀꯤꯔꯒ ꯃꯈꯣꯏ ꯑꯣꯏꯅ ꯑꯣꯟꯁꯤꯟꯅꯗꯨꯅ ꯈꯠꯅꯩ꯫ ꯅꯤꯡꯊꯧꯅ ꯍꯥꯏꯕ ꯇꯥꯗꯦ꯫ ꯔꯣꯌꯦꯜꯒꯤ ꯔꯦꯁꯄꯦꯛ ꯂꯩꯇꯦ꯫ ꯄ꯭ꯔꯣꯕ꯭ꯂꯦꯝꯁꯤꯡꯁꯤ ꯁꯣꯜꯕ ꯇꯧꯅꯕ ꯂꯝꯕꯤ ꯊꯤꯕꯗ ꯑꯩꯈꯣꯏꯒꯤ ꯂꯔꯅꯤꯡ ꯋꯦꯁ ꯀꯌꯥ ꯄꯨꯟꯁꯤꯟꯕ ꯍꯥꯏꯗꯨꯅ ꯃꯤꯇꯤꯡꯗ ꯂꯦꯞꯅꯈ꯭ꯔꯦ꯫ ꯅꯟꯗꯔꯥꯖ ꯁꯥꯎꯅꯤꯡꯂꯞ ꯇꯧꯅ ꯈꯨꯝꯃꯤ꯫ ꯆꯨꯝꯃꯤ ꯁꯥꯍꯦꯕ, ꯂꯝꯍꯦꯟꯕ ꯄ꯭ꯔꯖꯥ ꯌꯥꯝꯅ ꯂꯩ꯫ ꯆꯥꯎꯈꯠꯐꯝ ꯈꯪꯗꯅ ꯂꯩꯔꯝꯂꯕ ꯂꯩꯕꯥꯛ ꯑꯁꯦ ꯁꯥꯍꯦꯕꯁꯤꯡ ꯂꯥꯛꯄꯗꯒꯤ ꯃꯃꯥꯏ ꯃꯃꯤꯠ ꯄꯥꯡꯂꯦ ꯍꯥꯏꯕ ꯃꯈꯣꯏꯅ ꯈꯟꯗꯦ꯫ ꯅꯣꯡꯃ ꯀꯥꯡꯗꯦ ꯈꯠꯅ ꯆꯩꯅꯕꯅ꯫ ꯁꯥꯍꯦꯕꯁꯤꯡꯅ ꯃꯤ ꯊꯥꯗꯣꯛꯂꯒ ꯂꯝꯍꯦꯟꯕ ꯄ꯭ꯔꯖꯥ ꯋꯥꯔꯛꯂꯤ ꯍꯥꯏꯕ ꯇꯥꯖꯩ꯫ ꯃꯗꯨ ꯌꯥꯝꯅ ꯐꯕ ꯈꯣꯡꯊꯥꯡꯅꯤ꯫" ꯖꯦꯅꯦꯔꯦꯜ ꯁꯥꯍꯦꯕ ꯅꯣꯛꯂꯒ ꯂꯩ꯫ ꯐꯝꯅ ꯐꯝꯅ ꯀꯔꯤꯒꯨꯝꯕ ꯑꯃ ꯅꯤꯡꯁꯤꯡꯂꯛꯇꯨꯅ ꯃꯁꯥꯗꯨ ꯏꯔꯦꯟꯖꯅ ꯐꯝꯂꯝꯕꯗꯒꯤ ꯈꯖꯤꯛꯇꯪ ꯂꯦꯡꯂꯒ ꯍꯥꯏꯔꯛꯏ, "ꯅꯟꯗꯔꯥꯖ, ꯀꯪꯂꯥ ꯄꯦꯂꯦꯁꯇ ꯗꯤꯅꯔ ꯁꯤꯟꯕ ꯃꯇꯝꯗ ꯅꯪꯒꯤ ꯅꯆꯥꯅꯨꯄꯤꯕꯨꯁꯨ ꯏꯟꯚꯤꯇꯦꯁꯟꯗ ꯃꯤꯡ ꯍꯥꯞꯀꯅꯤ꯫ ꯑꯩꯒꯤ ꯏꯆꯥꯅꯨꯄꯥꯅ ꯅꯪꯒꯤ ꯅꯆꯥꯅꯨꯄꯤ ꯌꯥꯝ ꯇꯣꯏꯅ ꯍꯪꯉꯤ꯫ ꯂꯔꯅꯤꯡ ꯁ꯭ꯀꯨꯜ ꯑꯗꯨꯗ ꯅꯪꯒꯤ ꯅꯆꯥꯅꯨꯄꯤꯕꯨꯁꯨ ꯂꯦꯡꯒ꯭ꯋꯦꯖ ꯇꯝꯕ ꯌꯥꯎꯍꯟꯁꯤ꯫" ꯕ꯭ꯔꯤꯇꯤꯁꯀꯤ ꯐꯤꯖꯤ ꯌꯥꯟꯗꯨꯅ ꯍꯤꯡꯂꯤꯕ ꯅꯟꯗꯔꯥꯖꯇ ꯑꯗꯨꯒꯨꯝꯕ ꯋꯥ ꯑꯃ ꯇꯥꯍꯟꯕꯤꯔꯕꯗ ꯅꯨꯡꯉꯥꯏꯖꯕꯗꯣ ꯀꯔꯤꯒ ꯆꯥꯡꯗꯝꯅꯒꯅꯤ? ꯃꯥꯅ ꯍꯔꯥꯎꯅ ꯋꯥ ꯑꯃ ꯍꯥꯏꯒꯦ ꯍꯥꯏꯅ ꯆꯤꯝꯕꯥꯜ ꯀꯥꯡꯕꯒ ꯅꯥꯀꯜꯗꯒꯤ ꯈꯣꯟꯖꯦꯜ ꯑꯃꯅ ꯈꯪꯂꯥꯎ ꯂꯥꯎꯔꯛꯏ, ꯌꯥꯝꯅ ꯁꯥꯎꯅ, "ꯅꯟꯗꯔꯥꯖ, ꯀꯔꯤꯅꯣ ꯅꯪꯅ ꯇꯧꯔꯤꯕꯁꯦ?" ꯈꯣꯟꯖꯥꯎꯗꯨꯗ ꯁꯥꯍꯦꯕ ꯌꯥꯎꯅ ꯑꯅꯤꯃꯛꯇꯣ ꯈꯪꯄ꯭ꯔꯦꯛ ꯈꯪꯉꯤ꯫ ꯁꯅꯥ ꯀꯩꯊꯦꯜ ꯀꯣꯏꯒꯅꯤ ꯆꯠꯈꯤꯕ ꯃꯄꯥ ꯏꯕꯨꯡꯉꯣ ꯃꯦꯟꯖꯣꯔ ꯊꯣꯡꯖꯤꯜꯗ ꯁꯥꯎꯅ ꯂꯦꯞꯂꯝꯃꯤ꯫ ꯃꯥꯕꯨ ꯇꯤꯡꯉꯛ ꯇꯤꯡꯉꯛ ꯌꯦꯡꯂꯤꯕ ꯁꯥꯍꯦꯕꯄꯨ ꯍꯨꯠꯇꯨꯅ ꯑꯃꯨꯛꯇꯪ ꯌꯦꯡꯂꯝꯂꯒ ꯑꯗꯨꯃꯛ ꯂꯦꯞꯇꯨꯅ ꯃꯆꯥꯗ ꯑꯣꯟꯁꯤꯜꯂꯤ꯫ "ꯑꯩꯅ 100ꯔꯛ ꯍꯥꯏꯈꯤꯕ ꯅꯪ ꯀꯔꯤꯒꯤ ꯀꯥꯎꯔꯤ? ꯐꯝꯕ ꯆꯜꯂꯒ ꯍꯤꯞꯄ ꯆꯟꯒꯅꯤ ꯍꯥꯏꯕꯗꯨ ꯑꯩꯅ ꯍꯤꯡꯂꯤ ꯃꯈꯩ ꯌꯥꯔꯣꯏꯅꯦ꯫ ꯁꯨꯃꯥꯡ ꯊꯦꯂꯣꯡꯗꯒꯤ ꯍꯦꯟꯗꯣꯛꯂꯒ ꯅꯪꯅ ꯏꯃꯨꯡꯗ ꯄꯨꯁꯤꯜꯂꯝꯂꯤꯕ ꯃꯤꯒꯤ ꯆꯥꯛꯂꯨꯛ ꯃꯨꯟꯕ ꯃꯤꯔꯝꯒꯤ ꯃꯤꯊꯤꯕꯣꯡ ꯃꯤꯇꯝꯕꯥꯜ ꯑꯗꯨ ꯑꯩꯒꯤ ꯌꯨꯝꯁꯤꯗ ꯃꯤꯀꯨꯞ ꯑꯅꯤ ꯐꯥꯅ ꯐꯝꯍꯜꯂꯒ ꯊꯝꯂꯕꯗꯤ ꯅꯪꯕꯨ ꯏꯆꯥꯅꯤ ꯍꯥꯏꯕ ꯌꯦꯡꯂꯣꯏ꯫ ꯅꯈ꯭ꯋꯥꯡꯗ ꯊꯧꯔꯤ ꯊꯨꯔꯒ ꯅꯪꯒ ꯐꯝꯃꯤꯟꯅꯔꯤꯕ ꯕꯁꯇꯨ ꯑꯗꯨꯒ ꯂꯣꯏꯅꯅ ꯁꯅꯥ ꯁꯣꯔꯣꯛꯇ ꯐꯩꯖꯩ ꯆꯤꯡꯒꯗꯕꯅꯤ ꯈꯪꯉꯨ꯫" ꯊꯥꯔꯛꯂꯤꯕ ꯈꯣꯟ ꯑꯗꯨꯅ ꯅꯟꯗꯔꯥꯖꯀꯤ ꯄꯨꯛꯅꯤꯡ ꯌꯧꯈꯤꯗꯨꯅ ꯑꯁꯥꯎꯕꯅ ꯃꯩ ꯍꯧꯏ꯫ ꯑꯗꯨꯕꯨ ꯃꯄꯥ ꯏꯕꯨꯡꯉꯣ ꯃꯦꯟꯖꯣꯔ ꯑꯔꯥꯏꯕ ꯅꯨꯄꯥ ꯅꯠꯇꯦ꯫ ꯑꯍꯜ ꯑꯣꯏꯔꯦ ꯍꯥꯏꯅ ꯍꯦꯛꯇ ꯅꯦꯠꯇꯨꯅ ꯊꯝꯕ ꯌꯥꯕ ꯑꯍꯜ ꯅꯠꯇꯦ꯫ ꯃꯗꯨ ꯈꯪꯕꯅ ꯑꯁꯥꯎꯕ ꯄꯨꯝꯅꯃꯛ ꯐꯥꯊꯔꯒ ꯁꯥꯍꯦꯕꯇ ꯑꯣꯟꯁꯤꯜꯂꯤ ꯅꯟꯗꯔꯥꯖ꯫ "ꯂꯦꯡꯊꯣꯛꯂꯁꯤ ꯁꯥꯍꯦꯕ, ꯃꯈꯥ ꯇꯥꯕ ꯋꯥꯔꯤꯒꯤꯗꯃꯛ ꯑꯩ ꯀꯪꯂꯥꯗ ꯂꯦꯡꯊꯣꯛꯆꯔꯛꯀꯦ꯫" ꯁꯥꯍꯦꯕ ꯋꯥ ꯉꯥꯡꯗꯦ, ꯃꯀꯣꯛꯇꯃꯛ ꯅꯣꯝꯃꯤ꯫ ꯑꯅꯤꯃꯛ ꯍꯧꯒꯠꯇꯨꯅ ꯇꯨꯡꯗ ꯃꯥꯡꯗ ꯊꯣꯛꯈꯤ꯫ ꯑꯅꯤꯗꯨꯅ ꯇꯨꯡꯗ ꯃꯥꯡꯗ ꯊꯣꯛꯈꯤꯕꯗꯨ ꯁꯥꯎꯅ ꯌꯦꯡꯂꯝꯂꯒ ꯃꯦꯟꯖꯣꯔ ꯌꯨꯝꯌꯥꯏꯗ ꯂꯦꯞꯂꯒ ꯂꯩꯔꯤꯕ ꯃꯅꯥꯏꯁꯤꯡꯗꯨ ꯇꯥꯅꯕ ꯂꯥꯎꯏ꯫ "ꯀꯅꯥ ꯀꯅꯥ ꯂꯩ? ꯅꯈꯣꯏ ꯂꯣꯏꯅ ꯊꯣꯛꯂꯛꯎ꯫ ꯀꯥ ꯈꯨꯗꯤꯡ ꯁꯤꯠ ꯅꯥꯟꯅ ꯁꯤꯠꯇꯣꯛꯂꯒ ꯋꯥꯏ ꯇꯩꯌꯨ꯫ ꯑꯀꯣꯏꯕꯗ ꯊꯨꯝ ꯆꯥꯏꯊꯣꯛꯎ꯫ ꯏꯃꯨꯡꯁꯤ ꯌꯥꯝꯅ ꯁꯦꯡꯕ ꯏꯃꯨꯡ ꯑꯃꯅꯤ ꯍꯥꯏꯕ ꯅꯈꯣꯏꯅ ꯀꯔꯤꯒꯤ ꯈꯪꯗꯦ? ꯁꯥꯍꯦꯕꯀꯤ ꯆꯥ ꯂꯣꯟꯈꯤꯕ ꯀꯣꯟ ꯑꯗꯣ ꯃꯩ ꯊꯥꯗꯣꯛꯂꯒ ꯐꯨꯝꯖꯤꯟꯈꯣ꯫ ꯃꯌꯥꯝꯗꯨ ꯈꯪꯂꯦ ꯃꯦꯟꯗꯣꯔ ꯁꯥꯎꯕꯒꯤ ꯃꯔꯝ꯫ ꯉꯛꯂꯨꯗꯦ ꯀꯅꯥꯁꯨ, ꯃꯔꯝꯗꯤ ꯉꯁꯤꯅ ꯑꯍꯥꯟꯕ ꯅꯠꯇꯦ꯫ ꯑꯗꯨꯕꯨ ꯍꯦꯟꯅ ꯁꯥꯎꯔꯤꯕ ꯑꯁꯤꯒꯤ ꯃꯔꯝꯗꯤ ꯁꯥꯍꯦꯕꯄꯨ ꯏꯃꯨꯡꯗ ꯆꯪꯍꯜꯂꯒ ꯆꯥ ꯄꯤꯊꯛꯂꯝꯕ ꯑꯁꯤꯒꯤꯅꯤ꯫ ꯃꯆꯥ ꯏꯕꯨꯡꯉꯣ ꯅꯟꯗꯔꯥꯖꯅ ꯁꯥꯍꯦꯕꯁꯤꯡꯒ ꯃꯔꯨꯞ ꯁꯥꯟꯅꯩ ꯈꯪꯕꯅ ꯂꯥꯛꯂꯒ ꯁꯨꯃꯥꯡ ꯊꯦꯂꯣꯡꯗ ꯐꯝꯕ ꯃꯦꯟꯖꯣꯔꯅ ꯁꯥꯎꯔꯨꯗꯦ꯫ ꯑꯗꯨꯕꯨ ꯃꯁꯤꯃꯛꯇꯤ ꯃꯍꯥꯛꯅ ꯄꯥꯝꯗꯦ꯫ ꯑꯗꯨꯝ ꯑꯣꯏꯅꯃꯛ ꯃꯍꯥꯛꯅ ꯁꯥꯍꯦꯕ ꯌꯥꯗꯕꯒꯤ ꯃꯔꯩ ꯑꯁꯦ ꯃꯥꯒꯤ ꯃꯔꯨꯞ ꯌꯥꯏꯁ꯭ꯀꯨꯜ ꯄꯣꯛꯄꯒ ꯌꯦꯡꯅꯔꯨꯔꯗꯤ ꯑꯔꯦꯝꯕꯅꯤ꯫ ꯑꯗꯨꯕꯨ ꯃꯈꯣꯏꯒꯤ ꯌꯥꯅꯤꯡꯗꯕ ꯑꯁꯤꯕꯨ ꯃꯈꯣꯏꯒꯤ ꯃꯆꯥ ꯃꯁꯨꯁꯤꯡꯅ ꯀꯌꯥꯝ ꯀꯨꯏꯅꯕꯨ ꯏꯟꯗꯨꯅꯕꯨ ꯆꯠꯄꯤꯈꯤꯒꯅꯤ? ꯁꯥꯊꯤꯕ ꯃꯔꯨꯞ ꯑꯗꯨꯕꯨ ꯅꯤꯡꯁꯤꯡꯂꯤꯉꯩ ꯌꯧꯔꯛꯏ ꯃꯄꯥꯎ ꯑꯃ꯫ ꯅꯨꯄꯥ ꯑꯃ ꯄ꯭ꯔꯞ ꯄ꯭ꯔꯞ ꯆꯪꯉꯛꯂꯒ ꯍꯥꯏꯔꯔꯦ, "ꯈꯨꯔꯥꯏꯕꯨꯡꯉꯣ, ꯅꯤꯡꯊꯦꯝ ꯀꯣꯂꯨꯞꯇꯒꯤ ꯆꯦꯄꯥꯎ ꯑꯃ ꯌꯧꯔꯛꯂꯦ꯫ ꯋꯥꯍꯩ ꯑꯣꯏꯅꯁꯨ ꯍꯥꯏꯕꯤꯔꯝꯃꯤ, ꯅꯤꯡꯊꯦꯝ ꯀꯣꯂꯨꯞꯀꯤ ꯏꯕꯨꯡꯉꯣꯗꯣ ꯉꯁꯤꯃꯛ ꯁꯅꯥ ꯂꯩꯕꯥꯛꯇ ꯊꯨꯡꯂꯔꯅꯤ꯫" ꯁꯥꯎꯗꯨꯅ ꯍꯧꯔꯝꯕ ꯃꯩꯗꯣ ꯏꯪꯅ ꯍꯨꯝꯖꯤꯜꯂꯛꯄ ꯅꯣꯡ ꯄꯨꯕ ꯅꯨꯡꯁꯤꯠ ꯑꯃꯅ ꯐꯨ ꯀꯥꯝꯂꯒ ꯃꯨꯊꯠꯈ꯭ꯔꯕꯒꯨꯝ ꯃꯦꯟꯖꯣꯔ ꯑꯗꯣ ꯆꯤꯝꯕꯥꯜꯒ ꯊꯃꯣꯏꯒ ꯄꯥꯟꯅꯅ ꯈꯪꯅꯣꯛ ꯅꯣꯛꯂꯝꯂꯒ ꯃꯁꯨ ꯏꯕꯦꯝꯃꯕꯨ ꯅꯣꯛꯇꯨꯅ ꯈꯪꯀꯧ ꯀꯧꯈꯤ꯫ ꯃꯄꯨꯡ ꯐꯥꯔꯕ ꯁꯅꯥꯔꯩꯒꯨꯝ, ꯍꯩꯃꯨꯟ ꯐꯥꯔꯕ ꯍꯩꯅꯧꯒꯨꯝ, ꯑꯉꯥꯡꯕꯁꯨ ꯃꯥꯟꯒꯨꯝ ꯇꯧ, ꯑꯃꯨꯛꯁꯨ ꯃꯥꯜꯂꯤ ꯁꯅꯥ ꯀꯣꯔꯤ ꯃꯆꯨ꯫ ꯀꯔꯝꯕ ꯃꯆꯨ ꯃꯤꯡꯊꯣꯟꯗꯨꯅ ꯃꯥꯒꯤ ꯐꯖꯕ ꯁꯩꯊꯥꯒꯅꯤ ꯈꯟꯅ ꯈꯟꯅ ꯅꯔꯜ ꯋꯥꯏꯈ꯭ꯔꯦ ꯀꯣꯔꯧꯗꯣ꯫ ꯅꯣꯡꯃꯥꯏꯖꯤꯡ ꯆꯤꯡꯁꯥꯡ ꯃꯇꯣꯟꯗ ꯇꯞ ꯅꯞꯅ ꯆꯪꯁꯤꯟꯈꯤꯕ ꯃꯗꯨꯒꯤ ꯃꯐꯖ ꯑꯗꯨꯗꯤ ꯀꯔꯤꯒ ꯑꯃꯨꯛ ꯆꯥꯡꯗꯝꯅꯔꯨꯒꯅꯤ? ꯃꯍꯧꯁꯥꯒꯨꯝ ꯄꯥꯈꯪ ꯑꯅꯤꯗꯣ ꯅꯨꯃꯤꯗꯥꯡ ꯋꯥꯏꯔꯝ ꯁꯅꯥ ꯀꯩꯊꯦꯜ ꯀꯣꯏꯊꯣꯔꯛꯏ꯫ ꯃꯃꯤꯡꯇ ꯉꯥꯏꯔꯦ ꯁꯅꯥ ꯀꯩꯊꯦꯜ꯫ ꯃꯅꯤꯄꯨꯔꯒꯤ ꯑꯣꯏꯕ ꯄꯣꯠꯊꯣꯛ ꯀꯌꯥ ꯂꯟꯗꯟꯗꯒꯤ ꯂꯥꯛꯇꯨꯅ ꯂꯩꯔꯕ ꯃꯈꯣꯏꯁꯤꯡꯅ ꯌꯣꯟꯁꯤꯜꯂꯤ꯫ ꯁꯅꯥ ꯀꯩꯊꯦꯜꯗ ꯃꯁꯝ ꯉꯥꯡꯕ ꯉꯧꯔꯣꯛ ꯉꯧꯕ ꯃꯤꯑꯣꯏ ꯎꯕꯗ ꯑꯉꯛꯄ ꯑꯣꯏꯅꯗ꯭ꯔꯦ꯫ ꯍꯩꯅꯕꯤ ꯑꯣꯏꯅꯔꯦ꯫ ꯂꯝꯕꯤꯒꯤ ꯅꯥꯛ ꯌꯦꯠꯇ ꯇꯨꯄꯤ ꯑꯐꯟꯕꯤ ꯑꯃꯃꯝ ꯎꯞꯂꯗꯨꯅ, ꯂꯩꯔꯥꯡ ꯂꯩꯅꯥꯒꯨꯝ ꯐꯟꯗꯣꯛꯂꯕ ꯐꯨꯔꯤꯠ ꯑꯆꯣꯟꯕꯤ ꯑꯃꯃꯝ ꯂꯤꯠꯇꯨꯅ, ꯇꯒꯠ ꯇꯒꯠ ꯇꯦꯛꯄꯤ ꯅꯨꯄꯤꯃꯆꯥꯁꯤꯡ ꯃꯥꯒꯤ ꯃꯥꯒꯤ ꯑꯣꯏꯕ ꯈꯨꯠꯇ ꯊꯣꯛꯄ ꯄꯣꯠ ꯁꯅꯥ ꯀꯩꯊꯦꯜꯗ ꯄꯨꯔꯛꯇꯨꯅ ꯌꯣꯜꯂꯤ꯫ ꯅꯥꯛ ꯌꯦꯠ ꯀꯨꯞꯅ ꯌꯦꯡꯂꯝꯂꯒ ꯂꯥꯏꯁ꯭ꯔꯝ ꯀꯣꯂꯨꯞꯇ ꯄꯣꯛꯄ ꯔꯣꯕꯔꯠꯅ ꯋꯥꯔꯤ ꯍꯧꯔꯛꯏ꯫ "ꯍꯣꯔꯦꯟꯗꯤ ꯁꯇ꯭ꯔꯪ ꯁꯥꯟꯅꯔꯨꯁꯤ꯫ ꯖꯦꯅꯦꯔꯦꯜ ꯁꯥꯍꯦꯕꯀꯤ ꯃꯆꯥꯗꯣ ꯑꯩꯒ ꯄꯥꯟꯅꯒꯦ꯫ ꯃꯗꯨ ꯏꯒꯨꯟ ꯑꯃꯨꯛꯇꯪ ꯈꯪꯍꯟꯗꯕ ꯌꯥꯔꯣꯏꯗꯧꯔꯤ꯫" ꯂꯤꯌꯣ ꯍꯥꯏꯐꯦꯠꯇꯪ ꯌꯦꯡꯂꯛꯏ꯫ ꯃꯃꯥꯏꯗꯣ ꯑꯃꯨꯛ ꯅꯥꯀꯟꯗ ꯌꯦꯡꯈꯤꯗꯨꯅ ꯈꯨꯝꯂꯛꯏ, "ꯅꯪꯗꯤ ꯅꯒꯨꯟ ꯈꯪꯍꯟꯒꯦꯗꯅꯤ꯫ ꯁꯇ꯭ꯔꯪꯗ ꯐꯥꯎ ꯅꯊꯧꯅꯥ ꯎꯠꯄ ꯉꯝꯗꯕ ꯅꯪꯕꯨ ꯃꯤꯇꯩ ꯃꯆꯥ ꯁꯦꯡꯂꯕ꯭ꯔꯥ? ꯅꯔꯤꯡꯖꯦꯜꯗꯨꯒ ꯌꯦꯡꯂꯨꯔꯗꯤ ꯊꯥꯖꯕ ꯌꯥꯝ ꯋꯥꯠꯂꯕꯅꯤ ꯅꯪ ꯑꯃ꯫" ꯋꯥꯍꯩꯗꯨꯗ ꯃꯥꯁꯨ ꯈꯟꯗꯨꯅ ꯂꯩꯔꯝꯕꯒꯨꯝ ꯆꯠꯂꯝꯕꯗꯨ ꯆꯞ ꯂꯦꯞꯈ꯭ꯔꯒ ꯈꯟꯖꯥꯟꯅꯅ ꯈꯨꯝꯂꯛꯏ, "ꯍꯣꯏꯅꯦ ꯂꯤꯌꯣ, ꯑꯩꯁꯨ ꯑꯗꯨꯃꯛ ꯈꯜꯂꯝꯕꯅꯤ꯫ ꯂꯥꯞꯅ ꯌꯦꯡꯉꯨꯗ꯭ꯔꯕꯁꯨ ꯏꯃꯤꯡꯁꯤ ꯌꯦꯡꯉꯨ꯫ ꯑꯩꯈꯣꯏ ꯏꯙꯧ ꯍꯤꯡꯂꯤꯉꯩꯗ ꯃꯥꯒ ꯌꯥꯝ ꯂꯨꯅ ꯇꯤꯟꯅꯕ ꯕ꯭ꯔꯤꯇꯤꯁ ꯑꯍꯜ ꯑꯃ ꯂꯩꯔꯝꯃꯤ꯫ ꯑꯗꯨꯅ ꯃꯤꯡꯁꯦ ꯊꯣꯟꯕꯤꯔꯝꯕꯅꯤ ꯍꯥꯏ꯫ ꯑꯩꯗ ꯅꯠꯇꯦ, ꯅꯪꯁꯨꯅꯤ꯫ ꯁꯥꯍꯦꯕꯁꯤꯡꯒꯤ ꯃꯔꯛꯇ ꯆꯥꯎꯔꯛꯄꯅꯤꯅ ꯅꯪꯁꯨ ꯅꯃꯤꯡꯗꯨ ꯐꯖꯕꯅ ꯂꯣꯏꯔꯦꯗꯅ꯫ ꯄꯥꯡꯒꯜ ꯀꯟꯕ ꯃꯤꯇꯩ ꯑꯣꯏꯒꯦ ꯍꯥꯏꯔꯗꯤ ꯏꯕꯥꯅꯤ ꯃꯤꯡ ꯍꯥꯟꯅ ꯁꯤꯟꯗꯣꯛꯄ ꯑꯃ ꯆꯪꯉꯤꯅꯦ꯫" ꯊꯑꯣꯏꯅ ꯂꯦꯞꯂꯒ ꯋꯥ ꯉꯥꯡꯗꯨꯅ ꯂꯩꯈꯤꯕꯗꯨ ꯎꯕꯗ ꯂꯤꯌꯣ ꯔꯣꯕꯥꯔꯠꯄꯨ ꯆꯩꯒꯦ ꯍꯥꯏꯅ ꯆꯤꯝꯕꯥꯜ ꯀꯥꯡꯉꯤ꯫ ꯑꯗꯨꯕꯨ ꯏꯈꯪ ꯈꯪꯍꯧꯗꯅ ꯁꯅꯥ ꯀꯩꯊꯦꯜꯒꯤ ꯃꯌꯥꯏ ꯆꯕꯨꯛꯇꯨꯗ ꯅꯣꯡꯂꯩ ꯅꯨꯡꯁꯤꯠꯂ ꯒꯥꯔꯤꯔ ꯈꯪꯗꯕ ꯃꯈꯩ ꯍꯨꯠ ꯂꯥꯎꯅ ꯐꯥꯎꯗꯣꯛꯈꯤ꯫ ꯂꯤꯌꯣ ꯄꯨꯡꯂꯦꯞ ꯂꯦꯞꯈ꯭ꯔꯦ꯫ ꯃꯥꯗ ꯅꯠꯇꯦ, ꯄꯣꯠ ꯌꯣꯜꯂꯝꯂꯤꯕ ꯃꯌꯥꯝꯗꯨꯁꯨ ꯆꯥꯏꯊꯣꯛꯀꯗꯕꯒꯤ ꯉꯥꯏꯗꯨꯅ ꯂꯩꯔꯕ ꯃꯥꯒꯤ ꯃꯥꯒꯤ ꯄꯣꯠ ꯆꯩ ꯇꯥꯁꯤꯟꯅꯩ꯫ ꯃꯤꯍꯨꯜ ꯆꯦꯟꯈꯠꯂꯨꯔꯕ ꯔꯣꯕꯥꯔꯠ ꯒꯥꯔꯤ ꯑꯗꯨꯅ ꯊꯧꯈꯤꯕ ꯃꯥꯏꯀꯩ ꯌꯦꯡꯍꯧꯏ꯫ ꯂꯤꯌꯣꯁꯨ ꯆꯞ ꯃꯥꯟꯅꯅ ꯌꯦꯡꯉꯤ꯫ ꯃꯇꯝ ꯑꯗꯨꯒꯤ ꯌꯛ ꯂꯥꯎꯕ ꯐꯣꯔꯗ ꯏꯁꯀꯣꯔꯠ ꯑꯃꯨꯕ ꯑꯃ ꯆꯨꯝꯗ꯭ꯔꯤꯡ ꯊꯧꯈꯤꯕ ꯎꯍꯧꯔꯦ꯫ ꯐꯤꯕꯝ ꯑꯗꯨ ꯒ꯭ꯌꯥꯟ ꯇꯥꯔꯕ ꯔꯣꯕꯥꯔꯠ ꯂꯤꯌꯣ ꯌꯦꯡꯅꯩ꯫ ꯔꯣꯕꯥꯔꯠꯅ ꯇꯞꯅ ꯃꯆꯤꯟꯗꯨ ꯁꯣꯜꯂꯤ꯫ "ꯌꯨꯝ ꯍꯦꯛ ꯌꯧꯕꯒ ꯁꯅꯥ ꯀꯩꯊꯦꯜ ꯀꯣꯏꯒꯅꯤ ꯍꯥꯏꯍꯧꯕꯗꯨꯗꯤ ꯃꯁꯤꯒꯤ ꯈꯨꯀꯣꯏꯁꯦ ꯑꯣꯏꯔꯦꯗꯅ꯫" ꯂꯤꯌꯣ ꯅꯣꯛꯁꯤ ꯀꯗꯥꯏ, ꯇꯨꯃꯤꯟ ꯂꯩꯁꯤ ꯀꯗꯥꯏ, ꯃꯥꯏꯀꯩ ꯑꯗꯣꯝꯗ ꯌꯦꯡꯅ ꯌꯦꯡꯅ ꯚꯥꯞ ꯑꯣꯏꯗ ꯅꯥꯀꯜ ꯑꯃꯗ ꯂꯩꯊꯣꯛꯂꯨꯕꯗ ꯎꯔꯛꯏ꯫ ꯃꯈꯣꯏꯗꯒꯤ ꯈꯖꯤꯛꯇꯪ ꯆꯠꯊꯣꯛꯂꯒ ꯂꯩꯃꯥꯏꯗ ꯇꯥꯔꯤꯕ ꯂꯩ ꯆꯕꯨꯜ ꯆꯕꯨꯜꯗꯣ ꯑꯃꯃꯝ ꯈꯨꯟꯒꯠꯂꯒ ꯂꯩꯔꯤꯕ ꯅꯨꯄꯤꯗꯣ꯫ ꯁꯛꯇꯝ ꯑꯗꯨ ꯎꯕꯗ ꯂꯤꯌꯣ ꯅꯨꯄꯤꯗꯨꯒꯤ ꯅꯥꯛꯇ ꯄ꯭ꯔꯞ ꯄ꯭ꯔꯞ ꯆꯪꯁꯤꯜꯂꯒ ꯂꯩꯗꯨ ꯈꯨꯟꯕ ꯌꯥꯎꯏ꯫ ꯅꯨꯄꯤꯗꯨꯁꯨ ꯍꯥꯏꯐꯦꯠ ꯌꯦꯡꯂꯛꯂꯒ ꯁꯥꯎꯅꯤꯡ ꯁꯥꯎꯅꯤꯡ ꯃꯊꯧꯗꯨ ꯇꯧꯅ ꯇꯧꯅ ꯍꯥꯏꯔꯛꯏ, "Who the hell was that? ꯑꯩꯒꯤ ꯐ꯭ꯂꯥꯋꯔꯁ ꯂꯣꯏꯅ ꯃꯥꯡꯂꯦ꯫ ꯌꯣꯟꯕ ꯌꯥꯔꯔꯣꯏ, ꯃꯤꯅ ꯂꯩꯔꯔꯣꯏ꯫" ꯂꯤꯌꯣ ꯂꯩ ꯑꯃ ꯈꯨꯟꯅ ꯈꯨꯟꯅ ꯅꯣꯛꯃꯤ ꯅꯣꯛꯃꯤ ꯅꯨꯄꯤꯗꯨꯗ ꯄꯤꯔꯒ ꯈꯨꯝꯃꯤ, "ꯁꯦ, ꯑꯩꯅ ꯄꯤꯔꯤꯁꯤꯒ ꯅꯪꯅ ꯄꯥꯏꯔꯤꯁꯤꯒ ꯑꯩꯉꯣꯟꯗ ꯄꯨꯟꯅ ꯄꯤꯔꯣ꯫ ꯑꯩ ꯂꯣꯏꯅ ꯂꯩꯒꯦ꯫ ꯌꯥꯕ ꯅꯠꯇ꯭ꯔꯅꯦ ꯑꯩꯅ ꯂꯩꯕ?" ꯅꯨꯄꯤꯗꯨ ꯄꯩꯔꯞ ꯌꯦꯡꯂꯛꯏ꯫ ꯃꯇꯧꯗꯨ ꯍꯥꯟꯅ ꯈꯪꯅꯕꯒꯤ ꯃꯇꯧꯅꯤ, ꯀꯔꯝꯅꯁꯨ ꯈꯪꯅꯔꯣꯏ꯫ ꯁꯛꯆꯨ ꯈꯦꯠꯅꯔꯕꯁꯨ, ꯃꯔꯣꯜ ꯏꯔꯣꯜ ꯄꯨꯟꯗ꯭ꯔꯕꯁꯨ, ꯂꯩꯀꯥꯏ ꯑꯃꯒ ꯑꯃꯒ ꯂꯩꯃꯤꯟꯅꯕꯒꯨꯝ ꯂꯩꯃꯤꯟꯅꯔꯕ ꯕ꯭ꯔꯤꯇꯤꯁꯀꯤ ꯄ꯭ꯔꯖꯥꯅꯤ ꯃꯈꯣꯏꯁꯨ꯫ ꯅꯨꯄꯤꯗꯨ ꯂꯤꯌꯣꯗ ꯄꯩꯔꯞ ꯌꯦꯡꯂꯤꯕ ꯃꯤꯠꯇꯨꯒ ꯂꯣꯏꯅ ꯂꯣꯏꯅꯅ ꯃꯈꯨꯠꯇ ꯄꯥꯏꯔꯤꯕ ꯂꯩꯁꯤꯡꯗꯣ ꯇꯥꯞ ꯃꯨꯜꯂꯒ ꯃꯥꯅ ꯂꯣꯏꯅ ꯄꯥꯏꯁꯤꯜꯂꯤ꯫ ꯍꯧꯒꯠꯇꯨꯅ ꯍꯥꯟꯅꯒꯨꯝ ꯂꯩ ꯁꯦꯝꯖꯤꯟꯈꯤ꯫ ꯈꯨꯔꯨ ꯀꯨꯜꯂꯞ ꯅꯤꯡꯒꯥꯡ ꯐꯝꯂꯤꯕ ꯅꯨꯄꯥ ꯑꯗꯨꯁꯨ ꯅꯣꯛꯃꯤ ꯅꯣꯛꯃꯤ ꯁꯣꯜꯂꯤ꯫ ꯃꯣꯅꯥꯂꯤꯁꯥꯒꯤ ꯏꯁꯧ ꯍꯥꯏꯔꯦꯗꯅ꯫ ꯋꯥꯍꯩꯗꯨ ꯇꯥꯔ ꯃꯥꯜꯂꯦ, ꯑꯃꯨꯛꯁꯨ ꯇꯨꯡ ꯑꯣꯜꯂꯒ ꯄꯩꯔꯞ ꯌꯦꯡꯂꯛꯏ ꯃꯣꯅꯥꯂꯤꯁꯥ꯫ ꯃꯥꯅꯤ, ꯃꯣꯅꯥꯂꯤꯁꯥ ꯍꯥꯏꯕꯤꯗꯨꯅꯤ꯫ ꯈꯨꯟꯗꯥ ꯂꯩꯇꯥꯗꯨꯅ ꯂꯩꯔꯕ ꯕ꯭ꯔꯤꯇꯤꯁ ꯄ꯭ꯔꯖꯥꯁꯤꯡꯒꯤ ꯃꯅꯨꯡꯗ ꯃꯥꯁꯨ ꯑꯃꯅꯤ꯫ ꯑꯄꯣꯛꯄꯤ ꯃꯃꯥꯅ ꯑꯥꯏꯔꯤꯁꯅꯤ, ꯑꯗꯨꯒ ꯃꯄꯥꯅ ꯕ꯭ꯔꯤꯇꯦꯟꯅꯤ꯫ ꯃꯥꯒꯤ ꯏꯆꯝ ꯆꯝꯕ ꯃꯑꯣꯡ ꯃꯇꯧ ꯑꯁꯤꯕꯨ ꯎꯔꯒ ꯁꯅꯥ ꯀꯩꯊꯦꯜꯗ ꯂꯥꯛꯄ ꯃꯤꯇꯩ ꯄꯥꯈꯪꯁꯤꯡꯅ ꯃꯉꯣꯟꯗꯒꯤ ꯍꯦꯛ ꯍꯦꯛ ꯂꯩ ꯂꯩꯕꯤꯗꯨꯅ ꯅꯨꯄꯤꯃꯆꯥ ꯑꯗꯨꯕꯨ ꯃꯄꯨꯡ ꯐꯥꯍꯜꯂꯤ꯫ ꯈꯪꯗꯦ, ꯑꯁꯨꯛ ꯍꯣꯡꯂꯛꯀꯅꯤ꯫ ꯕ꯭ꯔꯤꯇꯤꯁꯀꯤ ꯀꯣꯂꯣꯅꯤꯌꯦꯜ ꯏꯔꯥ ꯂꯣꯏꯕ ꯅꯥꯏꯕꯒꯤ ꯃꯃꯤ ꯎꯗ꯭ꯔꯦ꯫ ꯁꯃꯨꯗ꯭ꯔꯒꯤ ꯋꯥꯡꯂꯕ ꯏꯊꯠꯀꯨꯝꯅ ꯂꯦꯞꯄ ꯂꯩꯇ ꯍꯦꯟꯒꯠꯂꯛꯄ ꯅꯠꯇꯅ ꯅꯝꯊꯕꯒꯤ ꯎꯄꯥꯏ ꯊꯤꯕ ꯑꯔꯦꯝꯕꯅꯤ꯫ ꯂꯩꯕꯥꯛꯁꯤꯒꯤ ꯃꯒꯨꯟ ꯃꯨꯟꯅ ꯈꯪꯂꯕ ꯐꯤꯔꯤꯡꯒꯤꯁꯤꯡꯅ ꯃꯈꯣꯏꯒꯤ ꯄꯣꯂꯤꯁꯤꯗ ꯌꯥꯎꯗꯕ ꯊꯕꯛ ꯀꯌꯥꯁꯨ ꯃꯐꯝꯁꯤꯗꯗꯤ ꯆꯠꯊꯍꯜꯂꯤ꯫ ꯆꯤꯝꯕꯥꯜ ꯈꯛꯇꯒꯤ ꯁꯅꯥ ꯂꯩꯕꯥꯛ ꯅꯠꯇꯦ ꯍꯥꯏꯕ ꯈꯪꯕꯅ ꯃꯈꯣꯏꯒꯤ ꯄ꯭ꯔꯖꯥ, ꯅꯨꯄꯤ ꯑꯉꯥꯡꯁꯤꯡ ꯐꯥꯎꯕ ꯃꯐꯝꯁꯤꯗ ꯄꯨꯔꯛꯂꯒ ꯃꯈꯣꯏꯒꯤ ꯀꯥꯟꯅꯅꯕ ꯊꯤꯔꯤ꯫ ꯑꯗꯨꯕꯨ ꯃꯁꯤꯕꯨ ꯑꯐꯕꯔꯥ? ꯑꯐꯕ ꯅꯠꯇꯦ, ꯈ꯭ꯋꯥꯏꯗꯒꯤ ꯐꯖꯗ꯭ꯔꯕ ꯍꯪꯒꯣꯏꯔꯕ ꯃꯆꯠꯅꯤ꯫ ꯑꯗꯨꯕꯨ ꯀꯅꯥꯅ ꯕꯤꯆꯥꯔ ꯇꯧꯕꯤꯗꯨꯅ ꯃꯨꯠꯀꯗꯧꯔꯕ ꯁꯅꯥ ꯂꯩꯕꯥꯛꯁꯤꯒꯤ ꯑꯁꯦꯡꯕ ꯄ꯭ꯔꯖꯥꯁꯤꯡꯕꯨ ꯀꯟꯕꯤꯒꯗꯧꯔꯤ? ꯈꯟꯖꯕꯇꯅꯤ, ꯑꯥꯁꯥ ꯍꯥꯏꯕꯗꯨꯗꯤ ꯎꯈꯤꯗ꯭ꯔꯦ꯫ ꯏꯕꯦꯝꯃ, ꯏꯕꯦꯝꯃ ꯁꯅꯥ, ꯍꯟꯖꯤꯟ ꯍꯟꯖꯤꯟ ꯀꯧꯏ, ꯈꯣꯟꯖꯦꯜ ꯏꯍꯧ ꯍꯧꯗꯅ꯫ ꯎꯏꯔꯨꯝ ꯎꯏꯔꯨꯝ ꯇꯧꯔꯝꯂꯒ ꯇꯨꯝꯊꯔꯝꯗꯥꯏ ꯌꯥꯝ ꯅꯨꯡꯉꯥꯏꯕ ꯇꯥꯟꯖꯥ ꯑꯣꯏꯕꯅ ꯇꯥꯗꯦ ꯁꯅꯥ ꯏꯕꯦꯝꯃꯗꯣ꯫ ꯁꯦꯟꯅꯨꯂꯦꯝꯕꯤ ꯃꯊꯥ ꯁꯥꯔꯞ ꯌꯦꯡꯉꯝꯃꯒ ꯏꯕꯦꯝꯃꯒꯤ ꯁꯥꯒꯟꯗ ꯇꯞꯅ ꯄꯥꯏꯗꯨꯅ ꯈꯖꯤꯛꯇꯪ ꯅꯣꯝꯃꯤ꯫ ꯏꯕꯦꯝꯃ ꯁꯅꯥ, ꯍꯥꯏꯅꯈꯤꯕ ꯃꯐꯝ ꯌꯧꯔꯦ꯫ ꯃꯤꯠ ꯑꯃꯨꯛꯇ ꯄꯥꯡꯕꯤꯌꯨ꯫ ꯍꯣ ꯏꯕꯦꯝꯃ ꯁꯅꯥ꯫ ꯑꯔꯥꯎꯕ ꯃꯤꯠ ꯑꯅꯤꯗꯣ ꯁꯞꯇ꯭ꯔ ꯑꯃꯗ ꯈꯪꯄꯥꯡ ꯄꯥꯡꯂꯛꯏ꯫ ꯁꯦꯅꯨꯗꯤ ꯈꯪꯕꯨ ꯈꯪꯂꯨꯔꯕꯅꯤ꯫ ꯃꯥꯅ ꯃꯃꯤꯠ ꯄꯥꯡꯂꯛꯄꯒ ꯁꯒꯣꯜ ꯒꯥꯔꯤ ꯂꯦꯞꯈꯤꯕꯒ ꯃꯄꯥ ꯆꯥꯅꯩ ꯆꯞ꯫ ꯍꯥꯏꯔꯛꯏ ꯏꯪꯅ ꯌꯥꯛꯄ ꯈꯣꯟꯖꯦꯜꯗꯨꯅ꯫ ꯑꯩꯒꯤ ꯐꯤꯔꯣꯜ ꯑꯆꯤꯠ ꯑꯀꯨꯝ ꯇꯥꯁꯤꯜꯂꯛꯎ ꯁꯦꯅꯨ꯫ ꯑꯁꯨꯛ ꯀꯨꯏꯅ ꯎꯏꯕꯕꯨ ꯅꯪꯁꯨ ꯈꯪꯅ ꯍꯧꯗꯣꯔꯛꯇꯦꯅꯦ꯫ ꯍꯥꯏꯕꯗꯨꯃꯛ ꯇꯧꯏ ꯁꯦꯅꯨꯅ꯫ ꯁꯅꯥ ꯏꯕꯦꯝꯃꯗꯣ ꯋꯥ ꯉꯥꯡꯗ ꯎꯞꯂꯤꯕ ꯇꯨꯄꯤꯗꯨꯒꯤ ꯃꯔꯨꯝꯗꯒꯤ ꯃꯤꯠꯌꯦꯡ ꯁꯥꯟꯅ ꯑꯃꯨꯛꯇꯪ ꯌꯦꯡꯉꯤ꯫ ꯊꯣꯡꯅꯥꯎ ꯃꯔꯨꯝꯗ ꯂꯩꯁꯤꯜꯂꯗꯨꯅ ꯂꯩꯀꯣꯜ ꯃꯥꯜꯂꯕ ꯆꯥꯐꯝ ꯊꯛꯐꯝ ꯑꯗꯨꯒꯤ ꯃꯇꯥꯏ ꯑꯣꯏꯔꯞ ꯊꯥꯕ ꯐꯝꯐꯝ ꯑꯃꯗ ꯃꯊꯟꯇ ꯐꯝꯂꯤꯕ ꯅꯨꯄꯥꯗꯨ ꯎꯏ꯫ ꯈꯨꯗꯛꯇ ꯁꯛꯇꯝꯗꯨ ꯂꯥꯛꯁꯤꯟꯈꯤ꯫ ꯃꯍꯧꯁꯥ ꯎꯈꯤꯕꯒꯗꯤ ꯈꯖꯤꯛꯇꯪ ꯈꯦꯠꯅꯔꯝꯂꯦ꯫ ꯑꯗꯨꯕꯨ ꯐꯤꯕꯝꯗꯨꯗꯤ ꯍꯣꯡꯂꯝꯗꯦ, ꯃꯁꯥꯗꯣ ꯑꯗꯨꯃꯛ ꯅꯥꯜꯂꯝꯃꯤ꯫ ꯉꯧꯔꯨꯅꯕ ꯑꯣꯐ ꯋꯥꯏꯠ ꯃꯆꯨꯒꯤ ꯐꯨꯔꯤꯠ ꯑꯃ ꯂꯤꯠꯂꯤ꯫ ꯂꯥꯏꯠ ꯕ꯭ꯔꯥꯎꯟ ꯃꯆꯨꯒꯤ ꯐꯣꯔꯃꯦꯜ ꯄꯦꯟ ꯑꯃ ꯁꯦꯠꯂꯤ꯫ ꯈꯣꯡꯒ꯭ꯔꯥꯎ ꯃꯆꯨ ꯑꯗꯨꯃꯛꯇꯗ ꯀꯣꯠ ꯑꯃ ꯁꯥꯒꯟꯗ ꯌꯥꯜꯂꯤ꯫ ꯂꯤꯠꯁꯤꯟꯗꯨꯅ ꯂꯩꯔꯝꯕ ꯅꯠꯇꯦ, ꯁꯥꯒꯟꯗ ꯍꯥꯏꯐꯦꯠꯇꯪ ꯌꯥꯟꯕꯅꯤ꯫ ꯇꯦꯟꯇꯛꯅ ꯀꯛꯂꯤꯕ ꯁꯝꯂꯥꯡ ꯑꯗꯣ ꯄꯨꯟꯅ ꯍꯥꯏꯒꯠꯇꯨꯅ ꯍꯥꯠꯀꯠꯂꯤ꯫ ꯂꯝꯍꯦꯟꯕ ꯁꯥꯏ ꯃꯔꯨ ꯑꯃ ꯂꯥꯏꯕꯛꯇ ꯇꯔꯛ ꯇꯔꯛ ꯀꯦꯜꯂꯤ꯫ ꯐꯤꯕꯝꯗꯨ ꯆꯥꯎꯔꯥꯛꯅ ꯌꯦꯡꯂꯝꯂꯒ ꯁꯅꯥ ꯏꯕꯦꯝꯃꯗꯣ ꯁꯦꯅꯨꯗ ꯑꯣꯟꯁꯤꯜꯂꯛꯏ꯫ "ꯀꯨꯝꯃꯁꯤ꯫ ꯑꯩꯒꯤ ꯐꯤ ꯁꯦꯝꯖꯤꯜꯂꯨ ꯁꯦꯅꯨ꯫ ꯑꯩꯒꯤ ꯃꯥꯏꯊꯣꯡꯗ ꯑꯁꯣꯏꯕ ꯑꯃꯠꯇ ꯂꯩꯍꯟꯕ ꯌꯥꯔꯣꯏ꯫ ꯉꯁꯤꯗꯤ ꯃꯤ ꯊꯤꯛ ꯇꯧꯒꯦ꯫ ꯑꯩꯒꯤ ꯏꯒꯨꯟ ꯈꯪꯉꯣꯏꯗ꯭ꯔꯗꯣ?" ꯊꯤꯟꯊꯔꯝꯗꯦ ꯁꯦꯅꯨ꯫ ꯃꯥꯅ ꯍꯥꯟꯅ ꯄ꯭ꯔꯞ ꯄ꯭ꯔꯞ ꯀꯨꯝꯊꯈꯤꯗꯨꯅ ꯃꯈꯥꯗ ꯆꯞ ꯂꯦꯞꯄꯤ꯫ ꯃꯈꯨꯠꯇꯣ ꯁꯠ ꯇꯤꯡꯊꯣꯛꯂꯒ ꯏꯕꯦꯝꯃ ꯁꯅꯥꯕꯨ ꯃꯇꯦꯡ ꯄꯥꯡꯅꯕ ꯍꯣꯠꯅꯩ꯫ ꯎꯆꯤꯟ ꯅꯥꯆꯤꯟ ꯂꯩꯃꯥꯏ ꯌꯧꯔꯦ꯫ ꯒꯥꯔꯤ ꯊꯧꯔꯛꯄ ꯅꯨꯄꯥ ꯑꯗꯨꯗ ꯋꯥꯍꯩ ꯈꯔ ꯁꯤꯟꯅꯔꯝꯂꯒ ꯑꯅꯤꯗꯨ ꯃꯊꯪ ꯃꯅꯥꯎ ꯅꯥꯏꯅ ꯆꯪꯂꯛꯏ꯫ ꯏꯕꯦꯝꯃ ꯁꯅꯥꯕꯨ ꯎꯕꯗ ꯃꯍꯧꯁꯥꯒꯨꯝ ꯂꯦꯡꯂꯤ ꯄꯥꯜꯂꯤꯕ ꯄꯨꯝꯅꯃꯛ ꯆꯞ ꯆꯞ ꯂꯦꯞꯇꯨꯅ ꯌꯦꯡꯅꯩ꯫ ꯅꯨꯄꯤ ꯅꯨꯄꯥ ꯑꯍꯜ ꯂꯃꯟ ꯇꯧꯔꯝꯕ ꯃꯊꯧ ꯂꯦꯞꯅꯩ꯫ ꯕ꯭ꯔꯤꯇꯤꯁꯁꯤꯡꯒꯤ ꯍꯦꯟꯅ ꯉꯥꯎꯖꯕ ꯍꯥꯏꯕꯗꯨꯅꯤ꯫ ꯃꯔꯝꯗꯤ ꯏꯕꯦꯝꯃ ꯁꯅꯥ ꯅꯣꯡꯃꯇ ꯃꯤꯇꯩꯒꯤ ꯐꯤꯖꯣꯜ ꯁꯦꯠꯇꯦ꯫ ꯃꯤꯔꯝꯒꯤ ꯅꯨꯄꯤꯁꯤꯡꯅ ꯁꯦꯠꯄ ꯐꯤꯖꯣꯜꯁꯤꯡ ꯃꯈꯜ ꯃꯈꯜ ꯂꯩꯗꯨꯅ ꯁꯦꯠꯂꯤ꯫ ꯅꯟꯗꯔꯥꯖꯀꯤ ꯃꯆꯥ ꯏꯕꯦꯝꯃꯅꯤ ꯍꯥꯏꯕꯗ ꯆꯞ ꯆꯥꯏ ꯍꯥꯏꯅꯔꯤꯕꯅꯤ꯫ ꯉꯁꯤ ꯉꯁꯤꯃꯛꯁꯨ ꯑꯗꯨ ꯃꯉꯥꯏ꯫ ꯀꯕꯣꯀꯪ ꯃꯄꯥꯜ ꯃꯆꯨꯗ ꯐꯨꯔꯤꯠ ꯑꯆꯣꯟꯕꯤ ꯑꯃ ꯂꯤꯠꯂꯤ꯫ ꯂꯦꯡꯕꯥꯟꯗꯒꯤ ꯄꯣꯡꯊꯔꯛꯄ ꯑꯗꯨꯅ ꯈꯨꯅꯤꯡ ꯐꯥꯎꯕ ꯄꯣꯡꯉꯤ꯫ ꯊꯕꯥꯛꯇꯒꯤ ꯈ꯭ꯋꯥꯡ ꯐꯥꯎꯕ ꯈꯛꯇꯅꯤ ꯍꯛꯆꯥꯡꯗ ꯅꯞꯂꯤꯕꯗꯣ꯫ ꯈ꯭ꯋꯥꯡꯗꯒꯤ ꯃꯈꯥ ꯇꯥꯔꯛꯄꯗꯤ ꯄꯣꯠꯂꯣꯏꯗꯒꯤ ꯍꯦꯟꯅ ꯐꯟꯗꯣꯛꯄ ꯃꯈꯩ ꯄꯣꯡꯉꯤ꯫ ꯀꯣꯛꯇ ꯎꯞꯂꯤꯕ ꯑꯐꯟꯕ ꯇꯨꯄꯤ, ꯀꯣꯛꯇ ꯄꯥꯜꯂꯤꯕ ꯉꯥꯡꯂꯩꯅꯕ ꯁꯅꯥ ꯃꯆꯨ ꯆꯪꯂꯕ ꯈꯣꯏꯈꯣꯏꯕ ꯁꯝꯂꯥꯡ, ꯈꯨꯗꯥꯡꯗ ꯎꯞꯂꯤꯕ ꯄꯥꯔꯞ ꯇꯧꯕ ꯑꯉꯧꯕ ꯒ꯭ꯂꯣꯚꯁ ꯑꯗꯨꯒ ꯁꯥꯡꯇꯛꯅ ꯈꯨꯠꯁꯥꯁꯤꯡ ꯑꯗꯨꯅ ꯁꯦꯠꯂꯤꯕ ꯐꯤꯖꯣꯜ ꯑꯗꯨꯕꯨ ꯃꯆꯤ ꯑꯃ ꯄꯥꯏꯈꯠꯂꯤ꯫ ꯉꯧꯔꯣꯛ ꯉꯧꯕ ꯀꯨꯆꯨ ꯑꯗꯨꯒ ꯃꯥꯏꯊꯣꯡꯒꯤ ꯔꯥꯁꯤ ꯑꯗꯨꯒ ꯃꯤꯌꯥꯝ ꯃꯔꯛ ꯑꯗꯨꯗ ꯄꯣꯡꯅ ꯆꯠꯆꯩ ꯏꯕꯦꯝꯃ ꯁꯅꯥꯗꯣ꯫ ꯂꯩꯔꯝꯂꯤꯕ ꯕ꯭ꯔꯤꯇꯤꯁ ꯅꯨꯄꯤꯁꯤꯡ ꯑꯗꯨꯗꯒꯤ ꯕ꯭ꯔꯤꯇꯤꯁ ꯃꯥꯟꯕꯗꯤ ꯏꯕꯦꯝꯃ ꯁꯅꯥꯅ 100ꯗ 1000 ꯍꯦꯜꯂꯤ꯫ ꯃꯤꯔꯛ ꯈꯥꯏꯅ ꯂꯥꯛꯂꯒ ꯅꯨꯄꯥꯗꯨꯒꯤ ꯅꯥꯛꯇ ꯄ꯭ꯔꯞ ꯄ꯭ꯔꯞ ꯆꯪꯁꯤꯜꯂꯤ꯫ ꯍꯣꯏ ꯃꯥꯏ ꯀꯔꯤꯁꯨ ꯍꯥꯏꯔꯝꯗ ꯃꯥꯌꯣꯛꯅꯕ ꯆꯧꯀ꯭ꯔꯤꯗꯨꯗ ꯒꯤꯠ ꯐꯝꯊꯩ ꯏꯕꯦꯝꯃ ꯁꯅꯥ꯫ ꯑꯗꯨꯒ ꯏꯁꯧ ꯂꯥꯡꯂꯞꯅ ꯍꯧꯏ꯫ "ꯂꯥꯛꯂꯤꯉꯩ ꯀꯣꯛꯌꯦꯠ ꯅꯥꯞ ꯂꯧꯕꯤꯍꯧ꯫ ꯍꯦꯛ ꯊꯪꯅꯕ ꯗꯨꯀꯥꯟꯁꯦ ꯕꯣꯔꯒꯤ ꯀꯣꯛꯌꯦꯠ ꯁꯦꯝꯐꯝꯅꯤ꯫ ꯃꯃꯥꯡꯉꯩꯒꯤ ꯃꯇꯧꯗꯨ ꯆꯠꯅꯔꯔꯣꯏ꯫ ꯑꯩꯕꯨ ꯂꯨꯍꯣꯡꯉꯝꯗꯅ ꯆꯪꯕꯤꯈꯤꯕꯁꯨ ꯌꯥꯔꯔꯣꯏ꯫ ꯇꯨꯄꯤ ꯑꯐꯟꯕꯤꯗꯨꯅꯦ, ꯁꯦꯠꯂꯤꯕ ꯐꯤꯖꯣꯜꯗꯨꯅꯦ, ꯅꯨꯄꯥꯗꯨꯗꯤ ꯎꯕꯗ ꯀꯣꯛ ꯆꯤꯛꯄ ꯍꯧꯈ꯭ꯔꯕꯅꯤ꯫ ꯅꯨꯄꯤꯗꯨꯗꯤ ꯄꯩꯔꯤ ꯄꯩꯔꯤ ꯐꯝꯂꯒ ꯃꯉꯣꯟꯗ ꯁꯨꯛꯇꯨꯅ ꯌꯦꯡꯂꯤ꯫ ꯑꯗꯨꯕꯨ ꯃꯥꯁꯨ ꯌꯦꯡꯂꯝꯃꯤ꯫ ꯃꯨꯟꯅ ꯅꯠꯇꯦ, ꯈꯖꯤꯛꯇꯪꯅꯤ꯫ ꯉꯥꯏꯖꯔꯤꯕ ꯄꯥꯎꯈꯨꯝ ꯄꯤꯕꯤꯔꯝꯗ ꯅꯥꯀꯟꯗ ꯍꯪꯒꯠ ꯍꯟꯗꯥ ꯆꯠꯂꯤꯕ ꯅꯨꯄꯥꯗꯨꯗ ꯑꯣꯟꯁꯤꯜꯂꯒ ꯀꯧꯈꯤ, "ꯌꯥꯏꯐꯕ, ꯌꯥꯝꯕꯨꯡ ꯏꯁꯤꯡ ꯒ꯭ꯂꯥꯁ ꯑꯝꯇ ꯊꯛꯀꯦꯗꯅ꯫" ꯅꯨꯄꯥꯗꯨꯁꯨ ꯅꯣꯛꯃꯤ ꯅꯣꯛꯃꯤ ꯍꯔꯥꯎꯅ ꯆꯪꯁꯤꯜꯂꯒ ꯂꯦꯞꯄꯤ꯫ ꯅꯥꯀꯟꯗ ꯐꯝꯂꯤꯕ ꯅꯨꯄꯤꯗꯨꯗ ꯍꯥꯏꯐꯦꯠꯇꯪ ꯌꯦꯡꯂꯝꯂꯒ ꯈꯨꯝꯃꯤ, "ꯄꯨꯖꯔꯛꯀꯦ ꯌꯥꯝꯕꯣ꯫ ꯏꯕꯦꯝꯃ ꯁꯅꯥꯁꯨ ꯌꯧꯔꯛꯂꯕꯅꯤꯅ ꯀꯔꯤ ꯀꯔꯤ ꯆꯥꯒꯗꯕꯅꯣꯁꯨ ꯍꯥꯏꯕꯤꯔꯣ꯫ ꯍꯥꯟꯅꯒꯤ ꯍꯥꯟꯅ ꯑꯗꯨꯝ ꯑꯣꯏꯕ꯭ꯔꯥ? ꯆꯥꯅꯕ ꯀꯔꯤ ꯑꯅꯧꯕ ꯍꯥꯞꯀꯦꯅꯦ?" "ꯑꯅꯧꯕ ꯈꯔꯗꯤ ꯍꯥꯞꯄꯅꯦ ꯌꯥꯝꯕꯣ꯫ ꯑꯩ ꯃꯦꯅ꯭ꯌꯨ ꯄꯨꯖꯔꯛꯂꯒꯦ, ꯑꯗꯨꯗ ꯌꯦꯡꯕꯤꯕꯅ ꯐꯔꯅꯤ꯫" ꯁꯤ ꯍꯥꯏꯔꯒ ꯆꯠꯈꯤꯒꯦ ꯇꯧꯏ꯫ ꯑꯗꯨꯕꯨ ꯏꯕꯦꯝꯃ ꯁꯅꯥꯒꯤ ꯋꯥꯡꯂꯞ ꯇꯧꯕ ꯈꯣꯟꯖꯦꯜꯗꯨꯅ ꯐꯥꯏ, "ꯌꯥꯏꯐꯕ, ꯑꯩꯒꯤꯗꯤ ꯅꯈꯣꯏꯅ ꯈꯪꯂꯤꯗꯨꯅꯤ꯫ ꯑꯪꯒ꯭ꯔꯦꯖꯅ ꯆꯥꯕꯁꯤꯡ ꯆꯥꯅꯤ꯫ ꯑꯇꯩ ꯄꯨꯊꯣꯔꯛꯂꯗꯤ ꯈꯨꯗꯣꯜ ꯂꯨꯞꯂꯣꯏꯀꯣ꯫" ꯃꯩꯔꯥꯕ ꯁꯨꯒꯠꯂꯒ ꯃꯃꯥꯏ ꯂꯩꯊꯣꯛꯈꯤ꯫ ꯅꯨꯄꯥ ꯃꯆꯥꯗꯨꯗꯤ ꯅꯣꯛꯂꯒ ꯄꯥꯎꯈꯨꯝ ꯄꯤꯔꯝꯃꯤ, "ꯈꯪꯖꯩ ꯏꯕꯦꯝꯃ ꯁꯅꯥ, ꯃꯌꯥꯝꯅ ꯈꯪꯅ ꯁꯤꯟꯖꯔꯛꯀꯦ꯫ ꯌꯥꯝꯕꯨꯡꯒ ꯋꯥꯔꯤ ꯇꯧꯕꯤꯌꯨ, ꯆꯥꯕꯒꯤ ꯊꯣꯏꯅ ꯋꯥꯕꯤꯔꯨꯅꯨ꯫" ꯍꯥꯏꯔꯝꯂꯒ ꯆꯪꯈ꯭ꯔꯦ ꯅꯨꯄꯥꯗꯣ꯫ ꯃꯈꯣꯏ ꯑꯅꯤꯅ ꯐꯝꯂꯤꯕꯗꯣ ꯑꯈꯪꯕꯁꯤꯡꯅ ꯐꯂꯞ ꯐꯂꯞ ꯌꯦꯡꯅꯩ꯫ ꯀꯪꯂꯩ ꯑꯌꯥꯝꯕꯅ ꯈꯪꯕꯅꯤ꯫ ꯅꯤꯡꯊꯦꯝ ꯀꯣꯂꯨꯞꯀꯤ ꯃꯩꯔꯥꯕꯒ ꯃꯟꯗꯤꯡꯕꯝ ꯆꯅꯨ ꯁꯅꯥꯒ ꯍꯥꯏꯅ ꯁꯤꯡꯅꯗꯨꯅ ꯂꯩꯔꯕ ꯄꯥꯈꯪ ꯂꯩꯁꯥ ꯑꯅꯤꯅꯤ꯫ ꯑꯗꯨꯕꯨ ꯑꯍꯜꯁꯤꯡꯒꯤ ꯑꯄꯥꯝꯕꯅ ꯃꯥꯡ ꯑꯣꯏꯅꯅ ꯆꯠꯂꯕꯁꯨ, ꯅꯨꯄꯥ ꯑꯁꯤꯒꯤ ꯃꯣꯠꯅ ꯉꯝꯗꯨꯅ ꯂꯨꯍꯣꯡꯕꯒꯤ ꯃꯃꯤ ꯎꯍꯟꯗ ꯊꯝꯂꯤ꯫ ꯏꯃꯨꯡꯅ ꯇꯛꯁꯤꯜꯂꯛꯂꯕꯗꯤ ꯃꯍꯩꯒꯤ ꯃꯤꯡꯗ ꯃꯤꯔꯝꯗ ꯍꯦꯛꯇ ꯆꯦꯟꯈꯤ꯫ ꯈꯪꯗꯦ ꯀꯔꯤ ꯃꯔꯝ ꯂꯩꯕꯅꯣ꯫ ꯁꯛꯇ ꯌꯦꯡꯂꯨꯏ ꯑꯞꯁꯔꯥꯅ ꯏꯀꯥꯏꯔꯤꯕ, ꯃꯔꯜꯗ ꯌꯦꯡꯂꯨꯏ ꯀꯨꯕꯦꯔꯕꯨ ꯉꯝꯂꯤꯕ, ꯁꯥꯖꯠ ꯌꯦꯡꯂꯨꯏ ꯑꯔꯨꯕ ꯏꯁꯤꯡꯒꯨꯝ ꯇꯔꯨ ꯇꯔꯨ꯫ ꯑꯗꯨꯛ ꯆꯪꯈꯣꯟꯕꯤ ꯅꯤꯉꯣꯜ ꯑꯗꯣ ꯀꯔꯤꯒꯤ ꯅꯨꯡꯁꯤ ꯃꯤꯠꯌꯦꯡ ꯌꯦꯡꯕ ꯉꯝꯗꯕꯅꯣ ꯍꯥꯏꯅꯩ ꯑꯁꯨꯝꯅ ꯃꯤꯌꯥꯝꯅ ꯆꯤꯕꯣꯟ ꯆꯤꯕꯣꯟ꯫ "ꯑꯩꯒꯤ ꯀꯔꯤ ꯂꯩꯔꯛꯏ?" ꯈꯥꯡꯉꯪ ꯑꯃꯨꯛ ꯍꯪꯂꯛꯄꯅꯤ, ꯃꯩꯔꯥꯕ ꯈꯨꯝꯅꯤꯡꯗꯅ ꯈꯨꯝꯂꯛꯏ꯫ "ꯀꯩꯁꯨ ꯂꯩꯔꯛꯇꯦ꯫ ꯅꯪꯅ ꯄꯥꯝꯕ ꯄꯣꯠ ꯑꯩ ꯂꯩꯕ ꯍꯩꯔꯣꯏ꯫" ꯈꯣꯏꯗꯧ ꯁꯥꯎꯒꯠꯂꯤ ꯅꯨꯄꯤꯗꯣ꯫ ꯄꯥꯎꯈꯨꯝꯗꯨ ꯄꯦꯟꯗ꯭ꯔꯗꯨꯅ ꯃꯔꯩ ꯑꯃꯨꯛ ꯌꯦꯠꯂꯤ꯫ "ꯁꯥꯄꯝ ꯆꯅꯨ ꯇꯣꯟꯗꯣꯟ ꯁꯅꯥꯒꯤꯗꯤ ꯂꯩꯔꯛꯑꯝꯒꯅꯤꯅꯦ, ꯁꯣꯏꯕ ꯌꯥꯗꯕ ꯅꯊꯧꯒꯨꯝ꯫" ꯍꯟꯗꯛꯃꯨꯛꯇꯤ ꯅꯨꯄꯥꯗꯣ ꯄꯩꯔꯞ ꯌꯦꯡꯉꯤ, ꯌꯦꯡꯅꯤꯡꯗꯅ꯫ "ꯀꯔꯤꯒꯤꯅꯣ ꯅꯪ ꯑꯩꯒꯤ ꯋꯥꯔꯤꯗ ꯃꯥ ꯄꯨꯁꯤꯜꯂꯤꯗꯤ?" "ꯁꯤꯕꯨ ꯑꯩꯅ ꯄꯨꯁꯤꯟꯒꯦ ꯄꯨꯁꯤꯟꯕ꯭ꯔꯥ? ꯌꯥꯝ ꯆꯥꯟꯅꯖꯕꯗꯨꯗ ꯅꯤꯡꯁꯤꯡꯕꯤꯔꯛꯄꯅꯤ꯫ ꯌꯥꯝ ꯉꯥꯎꯖꯗꯥꯏꯅꯦ ꯅꯤꯡꯊꯦꯝꯅ?" ꯃꯩꯔꯥꯕ ꯄꯩꯔꯞ ꯐꯝꯂꯝꯕꯗꯣ ꯃꯁꯥꯗꯣ ꯏꯕꯦꯝꯃ ꯁꯅꯥꯗ ꯄꯨꯔꯥ ꯑꯣꯟꯁꯤꯜꯂꯛꯂꯒ ꯈꯨꯝꯃꯤ, "ꯅꯪꯒꯤꯁꯦ ꯕꯗꯅꯥꯝꯂꯣ? ꯅꯠꯇ꯭ꯔꯒꯅ ꯇꯁꯦꯡꯅ ꯇꯣꯟꯗꯣꯟ ꯁꯅꯥꯗꯨ ꯑꯣꯏꯅ ꯂꯧꯔꯣ ꯍꯥꯏꯕꯒꯤ ꯆꯥꯟꯅꯅ ꯑꯌꯥꯕ ꯄꯤꯔꯤꯔꯣ?" "ꯀꯔꯤ ꯀꯔꯝꯕ ꯅꯨꯃꯤꯠ ꯊꯥꯗ ꯅꯤꯡꯊꯦꯝꯅ ꯑꯩꯒꯤ ꯑꯌꯥꯕ ꯍꯪꯂꯒ ꯊꯕꯛ ꯇꯧꯕꯤꯈ꯭ꯔꯒꯦ? ꯍꯟꯗꯛꯁꯨ ꯇꯥꯛꯄꯤꯔꯝꯗꯅ ꯃꯤꯔꯝꯗ ꯆꯪꯈꯤꯗꯣꯏ ꯅꯠꯇ꯭ꯔꯣ?" ꯅꯨꯄꯤꯗꯨꯅ ꯈꯣꯟ ꯀꯜꯂꯛꯄꯗꯨꯗ ꯃꯩꯔꯥꯕ ꯁꯣꯔ ꯇꯞꯅ ꯍꯣꯟꯊꯔꯒ ꯇꯨꯃꯤꯟ ꯂꯩꯈꯤ꯫ ꯑꯀꯣꯏꯕꯗ ꯐꯝꯂꯤꯕꯁꯤꯡꯗꯨꯗ ꯍꯥꯏꯐꯦꯠꯇꯪ ꯌꯦꯡꯂꯝꯂꯒ ꯏꯕꯦꯝꯃ ꯁꯅꯥꯗꯨ ꯁꯥꯎꯅꯤꯡꯅ ꯃꯈꯥ ꯇꯥꯔꯛꯏ, "ꯑꯩꯕꯨ ꯍꯥꯏꯅꯗꯨꯅ ꯅꯈꯣꯏꯒꯤ ꯄꯣꯠꯅꯤ ꯁꯣꯛꯄ ꯌꯥꯔꯣꯏ ꯃꯇꯥꯒꯨꯝ ꯀꯟꯁꯤꯜꯂꯒ ꯊꯝꯕ, ꯂꯨꯍꯣꯡꯕ꯭ꯔꯥ ꯍꯥꯏꯕꯁꯨ ꯅꯠꯇꯕ꯫" ꯃꯔꯩꯗꯤ ꯌꯦꯠꯂꯛꯇ꯭ꯔꯦ ꯅꯨꯄꯥꯗꯣ꯫ ꯂꯤꯟ ꯈꯥꯔꯧꯒꯨꯝꯅ ꯐꯤ ꯐꯤ ꯀꯥꯝꯂꯒ ꯐꯝꯂꯤꯕ ꯅꯨꯄꯤꯗꯨꯗ ꯃꯤꯀꯨꯞ ꯑꯅꯤ ꯃꯨꯟꯅ ꯌꯦꯡꯂꯝꯂꯒ ꯃꯉꯛꯇꯨ ꯏꯜꯂꯒ ꯍꯥꯏꯔꯛꯏ, "ꯌꯥꯏꯐꯕꯅ ꯆꯥꯅꯕ ꯄꯨꯔꯛꯏ, ꯑꯋꯥꯠ ꯑꯄꯥ ꯌꯥꯎꯔꯁꯨ ꯍꯥꯏꯈ꯭ꯔꯣ꯫ ꯅꯪꯅ ꯇꯥꯛꯄꯤꯗ꯭ꯔꯁꯨ ꯏꯁꯥꯅ ꯈꯪꯅ ꯍꯥꯏꯖꯅꯤ꯫ ꯅꯆꯤꯟꯗꯨ ꯈꯨꯝꯃꯛꯀꯅꯨ꯫ ꯆꯥꯔꯝꯗꯥꯏꯗ ꯏꯁꯧ ꯂꯥꯡꯅꯤꯡꯗꯦ꯫ ꯇꯦꯕꯜ ꯃꯦꯅꯔ ꯈꯪꯅꯁꯤ꯫" ꯅꯨꯄꯤꯗꯨ ꯇꯨꯃꯤꯟꯅꯗꯤ ꯂꯩꯈ꯭ꯔꯦ ꯍꯥꯏꯕꯕꯨ ꯃꯆꯤꯟ ꯄꯩꯊꯣꯛꯂꯒ ꯋꯥꯈꯜꯗ ꯂꯣꯟꯅ ꯈꯜꯂꯤ, "ꯏꯁ, ꯃꯤꯔꯝꯗ ꯂꯩꯔꯨꯔꯦ ꯁꯥꯗꯅ ꯏꯪꯒ꯭ꯔꯥꯖꯤꯒ ꯂꯣꯟꯕꯁꯦ ꯑꯩꯕꯨ ꯈꯪꯂꯔꯣꯏ ꯃꯇꯥꯒꯨꯝ꯫" ꯆꯨꯝꯃꯤ, ꯏꯕꯦꯝꯃ ꯁꯅꯥ ꯃꯍꯩꯒꯤ ꯃꯉꯥꯜ ꯂꯩꯇꯦ꯫ ꯀꯔꯤꯒꯤꯅꯣ ꯈꯪꯗꯦ, ꯑꯗꯨꯕꯨ ꯅꯟꯗꯔꯥꯖꯅ ꯃꯥꯒꯤ ꯃꯆꯥꯅꯨꯄꯤꯕꯨ ꯃꯍꯩꯒꯤ ꯃꯔꯝꯗ ꯀꯌꯥ ꯌꯦꯡꯁꯤꯟꯗꯦ, ꯌꯦꯡꯁꯤꯟꯅꯕꯁꯨ ꯍꯣꯠꯅꯗꯦ꯫ ꯃꯍꯩꯒꯤ ꯃꯉꯥꯜ ꯂꯩꯇꯦ, ꯃꯤꯔꯛ ꯀꯌꯥ ꯇꯤꯟꯗꯦ, ꯃꯤ ꯄꯨꯟꯕꯒꯤ ꯍꯩꯅꯕꯤ ꯂꯩꯇꯕꯅ ꯋꯥꯈꯜ ꯈꯟꯊꯕꯒꯤ ꯆꯥꯡ ꯌꯥꯝꯅ ꯋꯥꯠꯂꯤ꯫ ꯌꯥꯏꯐꯕꯅ ꯆꯥꯅꯕ ꯄꯨꯔꯛꯇꯨꯅ ꯊꯝꯃꯤ꯫ ꯂꯨꯍꯣꯡꯗꯨꯅ ꯂꯩꯃꯤꯟꯅꯒꯅꯤ ꯍꯥꯏꯖꯕ ꯁꯥꯔꯤꯕ ꯑꯅꯤꯗꯣ ꯆꯥꯛꯆꯥ ꯌꯨꯊꯛꯇꯒꯤ ꯍꯧꯔꯒ ꯃꯊꯪꯒꯥꯎ ꯍꯦꯛ ꯑꯣꯟꯕꯅꯤ꯫ ꯃꯩꯔꯥꯕꯒꯤ ꯃꯥꯡꯗ ꯊꯝꯂꯤ ꯉꯥꯡꯂꯤ ꯉꯥꯡꯂꯤ ꯇꯧꯕ ꯁꯤꯡ ꯃꯅꯝ ꯅꯝꯕ ꯃꯅꯤꯜ ꯋꯪ ꯋꯪ ꯀꯥꯕ ꯆꯉꯥꯡ꯫ ꯃꯊꯛꯇ ꯇꯥꯎꯔꯤ ꯆꯝꯄ꯭ꯔꯥ ꯃꯁꯨꯡ ꯃꯆꯦꯠ ꯑꯃ꯫ ꯁꯤꯡꯖꯨ, ꯕꯣꯔꯥ, ꯈꯤꯔ, ꯀꯦꯂꯤ ꯆꯅꯥ ꯃꯈꯜ ꯃꯈꯜ꯫ ꯏꯕꯦꯝꯃ ꯁꯅꯥꯒꯤ ꯃꯥꯡꯗꯅ ꯑꯪꯒ꯭ꯔꯦꯖꯁꯤꯡꯒꯤ ꯆꯤꯟꯖꯥꯛ, ꯑꯇꯥꯎꯕ ꯑꯐꯨꯠꯄ ꯃꯐꯩ ꯃꯐꯩ ꯄꯔꯦꯡ ꯍꯦꯛ ꯂꯦꯡꯉꯤ꯫ ꯑꯇꯩ ꯑꯇꯣꯞꯄ ꯍꯟꯅ ꯌꯦꯡꯂꯝꯗ ꯅꯨꯄꯥꯗꯣ ꯃꯥꯒꯤ ꯃꯥꯡꯗ ꯊꯝꯂꯤꯕꯁꯤꯡꯗꯣ ꯆꯥꯅꯕ ꯆꯃꯁ ꯑꯃ ꯄꯥꯏꯈꯠꯂꯒ ꯈꯤꯔꯗꯨ ꯀꯣꯠꯂꯤ꯫ ꯃꯥꯒꯤ ꯊꯧꯋꯥ ꯁꯥꯗꯕ ꯃꯇꯧꯗꯣ ꯏꯕꯦꯝꯃ ꯁꯅꯥꯅ ꯌꯦꯡꯂꯤ꯫ ꯃꯤꯀꯨꯞ ꯑꯅꯤ ꯑꯍꯨꯝ ꯂꯩꯔꯝꯂꯒ ꯆꯥꯅ ꯆꯥꯅ ꯍꯥꯏꯔꯛꯏ, ꯇꯥꯒꯅꯤ ꯈꯜꯂꯨꯗꯕ ꯋꯥ ꯑꯃ꯫ "ꯅꯨꯃꯤꯠ ꯂꯦꯞꯄꯒꯤꯗꯤ ꯗꯧꯁꯤ ꯍꯣꯏ ꯂꯥꯛꯀꯅꯤ꯫ ꯅꯪ ꯀꯔꯤ ꯊꯥ ꯄꯥꯝꯃꯤ? ꯀꯔꯝꯕ ꯊꯕꯥꯜꯗ ꯂꯨꯍꯣꯡꯕ ꯄꯥꯝꯃꯤ ꯍꯥꯏꯕꯗꯨ ꯑꯩꯉꯣꯟꯗ ꯈꯪꯍꯜꯂꯣ꯫ ꯑꯍꯜꯁꯤꯡꯗ ꯍꯥꯏꯒꯦ ꯑꯩ꯫" ꯆꯍꯤ ꯀꯌꯥ ꯃꯥꯒꯤ ꯍꯩꯅꯕꯤ ꯑꯣꯏꯗꯨꯅ ꯂꯥꯛꯂꯦ꯫ ꯃꯅꯤꯄꯨꯔꯗ ꯑꯃꯨꯛꯃꯨꯛ ꯊꯣꯛꯂꯛꯄꯗ ꯑꯍꯜꯁꯤꯡꯅ ꯁꯤꯟꯗꯨꯅ ꯎꯅꯩ꯫ ꯑꯗꯨꯕꯨ ꯉꯁꯤꯒꯤ ꯋꯥꯍꯩꯁꯤꯗꯤ ꯏꯅꯧ ꯅꯧꯅ ꯊꯣꯛꯂꯕꯗ ꯏꯕꯦꯝꯃ ꯁꯅꯥ ꯄꯥꯎꯈꯨꯝ ꯄꯤꯐꯝ ꯈꯪꯗ ꯇꯒꯨꯞ ꯇꯒꯨꯞ ꯌꯦꯡꯂꯤ꯫ ꯇꯨꯃꯤꯟ ꯂꯩꯈꯤꯕꯗꯨꯗ ꯅꯨꯄꯥꯗꯨꯁꯨ ꯈꯦꯔ ꯆꯥꯔꯝꯕꯗꯨ ꯂꯦꯞꯂꯒ ꯅꯨꯄꯤꯗꯨꯗ ꯌꯦꯡꯂꯛꯏ꯫ ꯅꯣꯛꯁꯨ ꯅꯣꯛꯇ, ꯁꯥꯎꯁꯨ ꯁꯥꯎꯗ ꯏꯇꯤꯡ ꯇꯤꯡꯅ ꯍꯥꯏꯔꯛꯏ, "ꯑꯍꯜꯅ ꯂꯦꯞꯄꯗ ꯌꯥꯔꯕ? ꯅꯪꯒꯤ ꯃꯣꯠ ꯂꯩꯇꯕ꯭ꯔꯥ?" ꯑꯉꯛꯄ ꯁꯛꯇꯝꯗꯨ ꯁꯠ ꯍꯣꯡꯂꯒ ꯇꯍꯥ ꯇꯍꯥ ꯈꯨꯝꯂꯛꯏ, ꯀꯣꯆꯤ ꯀꯣꯔꯥꯡ ꯇꯧꯔꯒ, "ꯊꯕꯥꯟꯒꯤꯗꯤ ꯑꯔꯥꯏꯕꯅꯤ꯫ ꯍꯌꯦꯡ ꯍꯦꯛꯇ ꯍꯣꯡꯂꯁꯨ ꯑꯩꯒꯤ ꯃꯥꯡꯖꯕ ꯂꯩꯇꯦ꯫ ꯂꯨꯔꯤꯁꯦ ꯅꯪꯒꯤ ꯋꯥꯅꯤ꯫ ꯃꯍꯧꯁꯥꯅ ꯃꯔꯩ ꯇꯨꯔꯩ ꯌꯥꯝ ꯇꯧꯒꯟꯕꯗꯨꯗ ꯄꯥꯈꯠꯆꯔꯤꯕ꯫" ꯄꯥꯏꯔꯝꯕ ꯆꯃꯁꯇꯨ ꯐꯠ ꯊꯝꯂꯒ ꯆꯨꯝꯗ꯭ꯔꯤꯡ ꯌꯦꯡꯉꯤ ꯅꯨꯄꯤꯗꯨꯗ꯫ ꯑꯃꯗꯨꯁꯨ ꯌꯦꯡꯕꯅꯤ, ꯑꯗꯨꯕꯨ ꯅꯨꯄꯥꯗꯨꯒꯤ ꯈꯥꯔꯞ ꯇꯧꯕ ꯃꯤꯠꯌꯦꯡꯗꯨ ꯃꯤꯆꯥꯟꯅꯕ ꯉꯝꯗ ꯎꯞꯂꯤꯕ ꯇꯨꯄꯤꯗꯨꯒꯤ ꯃꯔꯨꯝꯗ ꯀꯤꯔꯨꯞ ꯀꯤꯔꯨꯞ ꯂꯩꯁꯤꯟꯈꯤ꯫ ꯅꯨꯄꯥꯗꯨꯁꯨ ꯖꯥꯠ ꯖꯥꯠ ꯉꯥꯡꯂꯨꯔꯗꯤ ꯍꯣꯔꯦꯟ ꯄꯥꯎ ꯇꯝꯅꯗꯨꯅ ꯃꯗꯧ ꯈꯪꯂꯒ ꯁꯂꯥꯛ ꯁꯥꯒꯗ꯭ꯔꯥ ꯈꯟꯕꯅ ꯈꯣꯏꯗꯧ ꯁꯥꯎꯒꯠꯂꯤꯕꯗꯨ ꯏꯪꯊꯅꯕ ꯅꯥꯀꯟꯗ ꯑꯃꯨꯛ ꯂꯩꯊꯣꯔꯛꯏ꯫ ꯑꯣꯏ ꯊꯪꯕꯗ ꯂꯩꯔꯤꯕ ꯂꯣꯟ ꯃꯇꯦꯛꯇꯨꯗ ꯈꯨꯅꯨ ꯈꯔꯪ ꯈꯔ ꯀꯣꯔꯣꯛ ꯀꯣꯏꯅ ꯃꯊꯪ ꯃꯅꯥꯎ ꯅꯥꯏꯅ ꯆꯠꯇꯨꯅ ꯆꯥꯏꯊꯣꯛꯂꯕ ꯆꯦꯡ ꯃꯆꯟ ꯈꯨꯟꯗꯨꯅ ꯆꯥꯔꯤꯕꯗꯨ ꯌꯦꯡꯂꯤ꯫ ꯑꯃꯨꯛꯁꯨ ꯆꯨꯝꯅ ꯑꯣꯟꯁꯤꯜꯂꯛꯂꯒ ꯋꯥꯔꯤ ꯃꯈꯥ ꯇꯥꯏ꯫ ꯍꯥꯏꯔꯛꯏ ꯇꯞꯅ ꯌꯦꯡꯗꯨꯅ, "ꯃꯨꯟꯅ ꯇꯥꯎ, ꯑꯩ ꯋꯥ ꯍꯥꯏꯒꯦ꯫ ꯑꯩ ꯅꯪꯕꯨ ꯂꯨꯍꯣꯡꯕ ꯊꯣꯛꯂꯛꯄꯅꯤ꯫ ꯑꯍꯜꯁꯤꯡꯒꯤ ꯋꯥꯁꯛꯇꯣ ꯉꯥꯛꯅꯕ ꯑꯩ ꯅꯪꯕꯨ ꯂꯨꯍꯣꯡꯗꯨꯅ ꯂꯧꯅꯕ ꯃꯅꯤꯄꯨꯔꯗ ꯍꯜꯂꯛꯄꯅꯤ꯫ ꯑꯍꯦꯟꯕ ꯋꯥꯍꯩꯅ ꯑꯩꯒꯤ ꯈꯣꯏꯗꯧ ꯁꯤꯛꯂꯒ ꯑꯩꯕꯨ ꯁꯥꯎꯍꯜꯂꯒ ꯑꯃꯨꯛ ꯍꯟꯈꯤꯅꯕ ꯇꯧꯒꯅꯨ꯫ ꯑꯩ ꯅꯪꯕꯨ ꯄꯥꯝꯗꯦ꯫ ꯑꯗꯨꯕꯨ ꯏꯕꯥꯅꯤ ꯂꯨꯍꯣꯡꯗꯕꯗꯤ ꯌꯥꯗꯕꯅꯤ꯫ ꯄꯥꯝꯗ ꯄꯥꯝꯗ ꯅꯪꯕꯨ ꯂꯧꯒꯗꯧꯔꯤꯕꯅꯤ ꯑꯩꯒꯤꯁꯦ꯫" ꯋꯥꯍꯩꯗꯨꯗ ꯌꯦꯡꯂꯛꯄ ꯃꯤꯠꯌꯦꯡꯗꯣ ꯐꯤꯕꯝ ꯑꯃꯅꯤ꯫ ꯀꯔꯤ ꯋꯥꯠꯇꯦ ꯄꯣꯡꯂꯤꯕ, ꯇꯁꯦꯡꯅꯃꯛ ꯑꯋꯥꯠꯄ ꯂꯩꯇ꯭ꯔꯕ ꯀꯪꯂꯩ ꯃꯆꯥꯈꯛ ꯅꯠꯇꯅ ꯃꯤꯔꯝꯒꯤ ꯃꯆꯨ ꯊꯣꯛꯄ ꯄꯥꯈꯪ ꯀꯌꯥꯅ ꯐꯤꯖꯤ ꯄꯥꯏꯗꯨꯅ ꯇꯥꯟꯅꯔꯤꯕ ꯃꯥꯕꯨ ꯑꯗꯨꯃꯥꯏꯅꯒ ꯍꯦꯛ ꯍꯥꯏꯔꯛꯄꯗꯨꯗꯤ ꯏꯕꯦꯝꯃ ꯁꯅꯥꯒꯤ ꯑꯁꯥꯎꯕꯤ ꯂꯝ ꯌꯧꯈ꯭ꯔꯦ꯫ ꯅꯟꯗꯔꯥꯖꯀꯤ ꯅꯥꯏꯊꯣꯝ ꯁꯥꯠꯄꯤꯅꯤ꯫ ꯃꯤꯇꯩꯁꯤꯡꯒꯤꯅ ꯏꯕꯦꯝꯃ ꯁꯅꯥ, ꯕ꯭ꯔꯤꯇꯤꯁꯁꯤꯡꯒꯤꯅ ꯂꯦꯗꯤ ꯁꯅꯥ꯫ ꯃꯥꯏꯀꯩ ꯈꯨꯗꯤꯡꯃꯛꯅ ꯕꯦꯕꯥꯔ ꯎꯠꯂꯤꯕ ꯃꯥꯕꯨ ꯀꯔꯤꯁꯨ ꯂꯩꯇꯕꯤꯒꯨꯝ ꯉꯥꯡꯂꯛꯄ ꯈꯣꯟꯗꯨꯗ ꯅꯥꯄꯜꯗ ꯃꯄꯥ ꯏꯕꯨꯡꯉꯣꯗꯒꯤ ꯇꯥꯗꯕ ꯃꯆꯤꯡꯗꯨ ꯂꯥꯛꯂꯦ꯫ ꯐꯨꯛ ꯍꯦꯛꯇ ꯍꯧꯒꯠꯂꯤ꯫ ꯁꯦꯠꯂꯤꯕ ꯐꯤꯖꯣꯜꯗꯨ ꯁꯍꯨꯝ ꯅꯥꯏꯕ ꯃꯈꯩ ꯃꯈꯣꯏꯗꯒꯤ ꯈꯖꯤꯛꯇꯪ ꯆꯠꯊꯣꯛꯂꯒ ꯐꯝꯂꯝꯕ ꯁꯦꯅꯨꯂꯦꯝꯕꯤ ꯆꯦꯟꯁꯤꯜꯂꯛꯏ꯫ "ꯏꯕꯦꯝꯃ ꯁꯅꯥ, ꯆꯠꯂꯁꯦ ꯍꯥꯏꯔꯤꯔꯣ? ꯂꯥꯛꯄꯗ ꯉꯥꯏꯔꯤ꯫ ꯏꯙꯧ ꯏꯕꯨꯡꯉꯣꯅ ꯁꯅꯥ ꯀꯩꯊꯦꯜ ꯀꯣꯏꯃꯤꯟꯅꯔꯛꯎ ꯇꯥꯛꯄꯤꯔꯛꯈꯤꯕꯗꯣ ꯅꯤꯡꯁꯤꯡꯕꯤꯗ꯭ꯔꯕ꯭ꯔꯥ?" ꯑꯁꯥꯎꯕꯅ ꯆꯨꯝꯕ ꯉꯝꯗ꯭ꯔꯕ ꯑꯐꯩꯕ ꯃꯤꯠꯌꯦꯡ ꯑꯗꯣ ꯁꯦꯅꯨꯗ ꯈꯪꯌꯦꯡ ꯌꯦꯡꯂꯛꯏ꯫ ꯈꯨꯝꯂꯛꯏ ꯈꯣꯟꯗꯥ ꯊꯤꯅ, ꯀꯔꯤꯒꯤ ꯁꯅꯥ ꯀꯩꯊꯦꯜ? ꯌꯦꯡꯉꯨ ꯅꯪꯁꯨ ꯅꯃꯤꯠꯇꯨꯅ꯫" ꯋꯥꯍꯩ ꯄꯔꯦꯡꯁꯤꯃꯇꯪꯅꯤ ꯍꯥꯏꯔꯝꯕ꯫ ꯁꯣꯔ ꯑꯃ ꯍꯣꯟꯒꯠꯂꯨꯔꯒ ꯍꯣꯟꯊꯕ ꯐꯥꯎꯕ ꯅꯪꯗꯕ ꯃꯈꯩ ꯏꯕꯨꯡꯉꯣꯗꯨꯒꯤ ꯃꯥꯡꯗ ꯂꯩꯔꯤꯕ ꯁꯤꯡꯖꯨ ꯄ꯭ꯂꯦꯠꯇꯨ ꯇꯥꯞ ꯂꯥꯝꯂꯒ ꯁꯤꯡꯖꯨ ꯈꯨꯖꯣꯞ ꯑꯃ ꯂꯧꯏ꯫ ꯁꯦꯅꯨꯗꯤ ꯃꯃꯤꯠ ꯂꯪꯊꯣꯛꯈ꯭ꯔꯦ꯫ ꯇꯧꯔꯛꯀꯗꯕꯗꯨ ꯈꯪꯂꯦ꯫ ꯃꯗꯨꯕꯨ ꯈꯥꯝꯒꯦ ꯈꯟꯅ ꯈꯨꯠꯁꯥ ꯑꯅꯤꯗꯣ ꯇꯤꯡꯊꯣꯛꯀꯦ ꯍꯣꯠꯅꯕꯒ ꯏꯕꯦꯝꯃ ꯁꯅꯥ ꯁꯤꯡꯖꯨ ꯈꯨꯖꯣꯞꯇꯨꯃ ꯃꯥꯡꯗ ꯐꯝꯂꯤꯕ ꯃꯩꯔꯥꯕꯒꯤ ꯃꯥꯏꯊꯣꯡ ꯇꯝꯅ ꯂꯥꯛꯇꯅ ꯂꯪꯁꯤꯟꯈꯤ꯫ ꯅꯨꯄꯥꯗꯨ ꯈꯪꯄ꯭ꯔꯦꯛ ꯈꯪꯂꯦ꯫ ꯅꯟꯗꯔꯥꯖꯀꯤ ꯃꯆꯥ ꯏꯕꯦꯝꯃ ꯁꯅꯥꯁꯤ ꯃꯆꯤꯡ ꯌꯥꯝꯅ ꯊꯤ ꯍꯥꯏꯅꯕ ꯑꯃꯗꯤ ꯂꯩꯈꯤꯕꯅꯤ꯫ ꯃꯥ ꯃꯗꯨꯕꯨ ꯀꯥꯎꯗꯨꯅ ꯍꯥꯏꯅꯤꯡꯕ ꯍꯦꯛꯇ ꯍꯥꯏꯔꯨꯔꯦ꯫ ꯑꯗꯨꯕꯨ ꯈꯨꯗꯛꯀꯤ ꯑꯣꯏꯈꯤꯕ ꯃꯇꯧꯗꯨꯗ ꯃꯥꯁꯨ ꯁꯥꯎꯅꯤꯡꯕꯣꯏ ꯈꯪꯕꯣꯏ ꯐꯨꯛ ꯍꯧꯒꯠꯂꯒ ꯂꯦꯞꯄꯤ꯫ ꯅꯨꯄꯤꯗꯨꯁꯨ ꯁꯥꯎꯅ ꯃꯥꯕꯨ ꯌꯦꯡꯂꯒ ꯃꯆꯤꯟꯗ ꯇꯛꯁꯤ ꯁꯣꯜꯂꯤ꯫ "ꯈꯪꯕ꯭ꯔꯥ ꯅꯪ? ꯅꯕꯦꯝꯃ ꯁꯅꯥꯕꯨ ꯎꯁꯤꯠꯇꯕ ꯁꯥꯔꯗꯅ ꯈꯨꯗꯩꯗ ꯃꯩ ꯅꯝꯕ ꯍꯥꯎꯕ꯭ꯔꯥ ꯃꯌꯥꯟ ꯁꯤꯡꯖꯨꯗꯣ?" ꯃꯩꯔꯥꯕ ꯃꯔꯣꯜ ꯊꯣꯛꯈꯤꯗ꯭ꯔꯦ꯫ ꯉꯧꯔꯣꯛ ꯉꯧꯕ ꯏꯁꯇ꯭ꯔꯤ ꯅꯥꯟꯅ ꯇꯛꯇꯨꯅ ꯂꯤꯠꯆꯔꯛꯄ ꯐꯨꯔꯤꯠꯇꯣ ꯀꯣꯕꯤ ꯑꯁꯣꯏꯕ ꯃꯆꯦꯠ ꯑꯃ, ꯊꯝꯕꯧ ꯃꯆꯦꯠ ꯑꯃ, ꯊꯣꯏꯗ꯭ꯔꯤꯡ ꯑꯁꯨꯕꯒꯤ ꯃꯆꯨꯝ ꯑꯣꯏꯔ ꯃꯥꯜꯂꯦ, ꯃꯨꯔꯩꯅꯕ ꯃꯔꯦꯛ ꯑꯃꯁꯨ ꯇꯞꯂꯤ ꯇꯞꯂꯤ ꯈꯧꯔꯤ ꯋꯥꯏꯗ ꯆꯦꯟꯊꯔꯤ꯫ ꯃꯥꯏꯊꯣꯡ ꯌꯧꯒꯦ ꯈꯖꯤꯛꯇꯪ ꯉꯥꯏ, ꯂꯥꯏꯕꯛ ꯐꯕꯅ ꯌꯧꯍꯧꯗꯦ꯫ ꯌꯧꯔꯝꯂꯕꯗꯤ ꯃꯣꯔꯣꯛ ꯃꯀꯨꯞ ꯑꯗꯨꯅ ꯑꯔꯦꯝꯕꯗ ꯄꯥꯈꯪꯒꯤ ꯃꯃꯤꯠ ꯇꯥꯡꯒꯅꯤ꯫ ꯑꯅꯤꯗꯨꯒꯤ ꯋꯥ ꯉꯥꯡꯅꯗꯕ ꯃꯤꯠꯌꯦꯡꯒꯤ ꯂꯥꯟ ꯑꯗꯣ ꯆꯞ ꯆꯥꯅ ꯂꯦꯞꯇꯨꯅ ꯌꯦꯡꯂꯤꯕ ꯃꯤꯌꯥꯝꯗꯨꯒꯤ ꯃꯤꯠꯌꯦꯡꯒ ꯁꯦꯅꯨꯂꯦꯝꯕꯤ ꯄꯥꯈꯠꯇꯨꯅ ꯃꯕꯦꯝꯃꯒꯤ ꯃꯈꯨꯠ ꯄꯥꯏꯗꯨꯅ ꯆꯤꯡꯂꯤ꯫ ꯄꯥꯈꯠꯂꯤꯕꯁꯤꯗꯗꯤ ꯃꯈꯣꯏ ꯑꯅꯤ ꯈꯛꯇ ꯂꯩꯕꯗ ꯁꯤꯖꯤꯟꯅꯕ ꯂꯣꯟꯗꯨ ꯁꯤꯖꯤꯟꯅꯔꯛꯏ꯫ "ꯅꯪꯕꯨ ꯁꯤꯟꯅꯕ ꯇꯥꯔꯦ ꯁꯅꯥ꯫ ꯃꯤꯌꯥꯝꯅ ꯁꯣꯝꯗ ꯂꯣꯏꯅ ꯌꯦꯡꯂꯤ꯫ ꯏꯙꯧ ꯏꯕꯨꯡꯉꯣ ꯇꯥꯔꯗꯤ ꯁꯥ ꯂꯥꯟ ꯊꯣꯛꯂꯅꯤ꯫ ꯆꯠꯅꯕ ꯇꯧꯔꯁꯤ꯫ ꯏꯃꯥ ꯏꯄꯦꯝꯃ, ꯀꯔꯤꯅꯤꯒꯦ ꯉꯁꯤꯒꯤ ꯃꯇꯧꯁꯤꯗꯤ?" ꯑꯉꯛꯄꯅꯤ, ꯑꯅꯤꯃꯛ ꯃꯆꯤꯒ ꯏꯔꯦꯡ ꯂꯦꯡꯅꯗꯦ꯫ ꯑꯃꯅ ꯑꯃꯗꯩ ꯍꯦꯟꯅꯗꯦ, ꯂꯟꯊꯨꯝ ꯌꯦꯡꯂꯨꯏ ꯋꯥꯠꯅꯗꯦ, ꯃꯤꯡꯆꯠ ꯌꯦꯡꯉꯤ ꯍꯦꯟꯅꯗꯦ, ꯏꯃꯨꯡ ꯌꯦꯡꯂꯨꯏ ꯃꯨꯛꯅꯕꯗ ꯆꯞ ꯆꯥꯏ꯫ ꯃꯥꯏꯊꯣꯡ ꯐꯖꯕꯒꯤ ꯌꯦꯡꯂꯨꯔꯗꯤ ꯅꯨꯄꯤꯅ ꯁꯔꯨꯛ 100 ꯍꯦꯜꯂꯤ꯫ ꯅꯨꯄꯥꯗꯨꯅ ꯍꯦꯟꯕ ꯍꯥꯏꯔꯕꯗꯤ ꯁꯨꯛꯂꯤꯕ ꯄꯤꯁꯨꯝ ꯑꯅꯤꯗꯣ ꯈꯛꯇꯅꯤ꯫ ꯇꯥꯟꯖꯥ ꯆꯥꯗꯅ ꯈꯣꯡꯂꯛꯄ ꯍꯨꯏ, ꯇꯥꯟꯖꯥ ꯈꯪꯗꯕ ꯃꯥꯂꯪꯕ, ꯄꯨꯡꯂꯣꯟ ꯈꯪꯗꯕ ꯄꯨꯡꯌꯩꯕ, ꯀꯔꯤꯗꯕꯨ ꯈꯦꯠꯅꯩ ꯁꯥꯍꯦꯕ ꯃꯆꯥ ꯋꯤꯂꯤꯌꯝꯒ? ꯆꯪꯁꯤꯜꯂꯛꯇꯨꯅ ꯁꯂꯥꯝ ꯇꯧꯏ꯫ ꯏꯕꯦꯝꯃ ꯁꯅꯥꯕꯨ ꯅꯣꯛꯃꯤ ꯅꯣꯛꯃꯤ ꯌꯦꯡꯗꯨꯅ, "Good morning, my lady. ꯃꯐꯝꯁꯤꯗ ꯊꯦꯡꯅꯒꯅꯤ ꯑꯦꯛꯁꯄꯦꯛ ꯇꯧꯔꯨꯗꯦ꯫" ꯋꯤꯂꯤꯌꯝꯒꯤ ꯊꯛꯆꯤꯜꯂꯛꯄ ꯈꯣꯟꯖꯦꯜꯅ ꯃꯤꯠꯌꯦꯡꯒꯤ ꯂꯥꯟ ꯊꯨꯒꯥꯏꯈꯤ꯫ ꯖꯦꯅꯦꯔꯦꯜ ꯁꯥꯍꯦꯕꯀꯤ ꯃꯆꯥꯅꯤ ꯋꯤꯂꯤꯌꯝ ꯃꯅꯥꯛꯇ ꯆꯪꯂꯛꯄ ꯎꯕꯗ ꯏꯕꯦꯝꯃ ꯁꯅꯥ ꯃꯥꯏꯊꯣꯡ ꯍꯣꯡꯗꯨꯅ ꯅꯣꯛꯁꯤꯟꯅꯩ꯫ "ꯁꯥꯍꯦꯕ ꯃꯆꯥ, ꯎꯗꯕ ꯀꯨꯏꯔꯦ, ꯉꯁꯤ ꯑꯃꯨꯛ ꯂꯥꯛꯄ꯭ꯔꯥ?" ꯅꯨꯄꯥꯗꯨ ꯃꯀꯣꯛ ꯅꯣꯝꯂꯛꯏ꯫ "ꯃꯅꯤꯄꯨꯔ ꯀꯨꯏꯅ ꯊꯥꯗꯣꯛꯄ ꯉꯝꯗꯦ꯫" ꯁꯤ ꯍꯥꯏꯗꯨꯅ ꯅꯥꯀꯟꯗ ꯂꯦꯞꯂꯤꯕ ꯅꯨꯄꯥꯗꯨꯗ ꯍꯥꯏꯐꯦꯠ ꯌꯦꯡꯂꯛꯏ꯫ ꯃꯥꯅ ꯃꯁꯛ ꯈꯪꯗꯦ, ꯑꯁꯤꯅꯤ ꯍꯥꯏꯔꯕꯗꯤ ꯈꯪꯕꯁꯨ ꯌꯥꯏ꯫ ꯋꯥꯡꯕ ꯈꯦꯠꯅꯗꯦ, ꯁꯕꯥꯟ ꯈꯦꯠꯅꯗꯦ꯫ ꯃꯥꯡꯗ ꯂꯦꯞꯂꯤꯕ ꯑꯪꯒ꯭ꯔꯦꯖ ꯑꯗꯨꯅ ꯃꯩꯔꯥꯕꯗꯒꯤ ꯍꯦꯟꯗꯦ, ꯑꯗꯨꯕꯨ ꯁꯛꯐꯝꯗꯤ ꯈꯦꯠꯅꯩ꯫ ꯋꯤꯂꯤꯌꯝꯅ ꯑꯪꯒ꯭ꯔꯦꯖꯇ ꯑꯪꯒ꯭ꯔꯦꯖꯅꯤ, ꯃꯩꯔꯥꯕꯗꯤ ꯑꯁꯦꯡꯕ ꯑꯦꯁꯤꯌꯟ ꯑꯃꯒꯤ ꯁꯛꯐꯝꯅꯤ꯫ ꯆꯨꯡ ꯐꯤꯔꯥꯜ ꯆꯥꯕ ꯃꯤꯇꯩ ꯅꯨꯄꯥ ꯌꯥꯝꯅ ꯊꯦꯡꯅꯩ, ꯑꯗꯨꯕꯨ ꯎꯕꯗ ꯈꯧꯇꯛ ꯆꯥꯕꯗꯤ ꯉꯁꯤ ꯃꯥꯒꯤ ꯃꯥꯡꯗ ꯂꯦꯞꯂꯤꯕ ꯅꯨꯄꯥꯁꯤꯅ ꯑꯣꯏꯈ꯭ꯔꯦ꯫ ꯃꯁꯤꯃꯛꯅ ꯃꯩꯔꯥꯕꯕꯨ ꯑꯃꯨꯛ ꯌꯦꯡꯂꯛꯂꯒ ꯍꯥꯏꯔꯛꯏ, ꯋꯥꯍꯩꯗꯨꯅ ꯅꯨꯄꯤꯗꯨꯗꯅꯤ꯫ "Lady Sana, I'm going for a walk. Do you care to join me?" ꯅꯨꯄꯤꯗꯨ ꯒ꯭ꯌꯥꯟ ꯇꯥꯗ꯭ꯔꯦ, ꯅꯨꯡꯄꯥꯜ ꯑꯅꯤꯃꯛꯀꯤ ꯑꯔꯊ ꯒ꯭ꯌꯥꯟ ꯇꯥꯕ ꯉꯝꯈꯤꯗ꯭ꯔꯦ꯫ ꯑꯗꯨꯕꯨ ꯋꯥꯍꯩ ꯑꯗꯨꯅ ꯅꯨꯄꯤꯗꯨꯗ ꯑꯣꯏꯔꯕꯁꯨ, ꯃꯤꯠꯌꯦꯡꯗꯨꯅ ꯃꯥꯒꯤ ꯃꯇꯧ ꯉꯥꯏꯔꯤꯕ ꯅꯨꯄꯤ ꯑꯁꯤꯕꯨ ꯄꯨꯗꯨꯅ ꯆꯠꯈ꯭ꯔꯕꯁꯨ ꯄ꯭ꯔꯣꯕ꯭ꯂꯦꯝ ꯂꯩꯇꯕ꯭ꯔꯥ ꯍꯥꯏꯕꯒꯤ ꯃꯤꯠꯌꯦꯡ ꯑꯗꯣ ꯒ꯭ꯌꯥꯟ ꯇꯥꯔꯕ ꯅꯨꯄꯥꯗꯨꯗꯤ ꯅꯣꯛꯐꯦꯠꯇꯨꯝ ꯇꯧꯔꯛꯏ, ꯅꯣꯛꯅꯤꯡꯕꯒꯤ ꯃꯥꯟꯗꯦ꯫ ꯑꯗꯨꯒ ꯍꯥꯏꯔꯝꯃꯤ, ꯑꯪꯒ꯭ꯔꯦꯖꯇꯨꯗ ꯈꯖꯤꯛꯇꯪ ꯆꯪꯁꯤꯜꯂꯒ, "Not at all, Mister William, not at all." ꯃꯁꯥꯗꯣ ꯑꯃꯨꯛ ꯍꯣꯡꯗꯣꯛꯂꯒ ꯂꯦꯞꯄꯤ꯫ ꯆꯠꯂꯝꯗꯥꯏꯗꯨꯗ ꯅꯥꯀꯟꯗ ꯂꯦꯞꯂꯤꯕ ꯅꯨꯄꯤꯗꯨꯗ ꯌꯦꯡꯂꯝꯃꯤ꯫ ꯍꯥꯏꯐꯦꯠꯇꯅꯤ ꯌꯦꯡꯂꯝꯕ, ꯈꯣꯡꯀꯥꯞ ꯈꯔ ꯊꯥꯡꯈ꯭ꯔꯦ꯫ ꯈꯣꯡ ꯊꯥꯡꯅ ꯊꯥꯡꯅ ꯃꯃꯤ ꯑꯃ ꯁꯥꯍꯨꯝ ꯑꯣꯏꯅ ꯎꯈꯤ꯫ ꯃꯗꯨꯗꯤ ꯁꯥꯍꯦꯕꯀꯤ ꯃꯆꯥ ꯋꯤꯂꯤꯌꯝ ꯅꯣꯛꯇꯨꯅ ꯃꯈꯨꯠ ꯇꯤꯡꯊꯣꯛꯏ꯫ ꯏꯕꯦꯝꯃ ꯁꯅꯥꯅ ꯃꯈꯨꯠ ꯑꯗꯣ ꯄꯤꯔꯒ ꯈꯨꯠ ꯑꯅꯤ ꯁꯝꯅꯈꯤ꯫ ꯀꯨꯏꯍꯧꯗꯦ ꯃꯤꯒꯤ ꯃꯤꯋꯥꯗꯤ꯫ ꯃꯅꯤꯄꯨꯔ ꯄ꯭ꯔꯖꯥꯒꯤ ꯊꯧ ꯂꯩꯇꯕ ꯃꯤꯋꯥꯅ ꯃꯤꯑꯣꯏꯕꯁꯤꯡꯕꯨ ꯍꯤꯡꯕꯗ ꯑꯗꯨꯛꯀꯤ ꯃꯇꯤꯛ ꯑꯔꯨꯕ ꯑꯣꯏꯍꯟꯕꯒꯤ ꯃꯔꯝ ꯑꯃꯁꯨ ꯑꯣꯏꯔꯤ꯫ ꯅꯥꯀꯣꯡ ꯑꯃꯗꯒꯤ ꯅꯥꯀꯣꯡ ꯑꯃ, ꯈꯨꯟ ꯑꯃꯗꯒꯤ ꯈꯨꯟ ꯑꯃꯗ ꯃꯊꯪ ꯃꯊꯪ ꯁꯟꯗꯣꯛꯈꯤ꯫ ꯃꯟꯇꯤꯡꯕꯝꯒꯤ ꯏꯕꯦꯝꯃ ꯁꯅꯥ ꯅꯤꯡꯊꯦꯝ ꯀꯣꯂꯨꯞꯀꯤ ꯃꯩꯔꯥꯕ ꯂꯨꯍꯣꯡꯕꯒꯤ ꯃꯇꯝ ꯂꯦꯞꯂꯅꯤ꯫ ꯏꯕꯦꯝꯃ ꯁꯅꯥꯅ ꯏꯕꯨꯡꯉꯣ ꯃꯩꯔꯥꯕꯒꯤ ꯃꯥꯏꯗ ꯃꯌꯥꯟ ꯁꯤꯡꯖꯨ ꯂꯪꯁꯤꯟꯈ꯭ꯔꯦ꯫ ꯁꯥꯍꯦꯕꯁꯤꯡꯅ ꯄꯥꯏꯅꯤꯡꯕ ꯃꯇꯝꯗ ꯄꯥꯏꯕ ꯏꯕꯦꯝꯃ ꯁꯅꯥꯒꯤ ꯈꯨꯠꯅ ꯁꯣꯛꯄ ꯁꯤꯡꯖꯨꯅ ꯁꯅꯥ ꯍꯛꯆꯥꯡꯗ ꯊꯦꯡꯈꯤꯕꯗ ꯏꯕꯨꯡꯉꯣ ꯃꯩꯔꯥꯕꯗꯣ ꯁꯅꯥ ꯄꯤꯊ꯭ꯔꯥꯏ ꯄꯥꯇ꯭ꯔꯗ ꯍꯥꯞꯄ ꯏꯁꯤꯡꯅ ꯆꯥꯏꯊꯗꯨꯅ ꯍꯟꯖꯤꯟ ꯍꯟꯖꯤꯟ ꯏꯔꯨꯖꯈ꯭ꯔꯦ꯫ ꯑꯃꯅ ꯍꯥꯏ, "ꯉꯥꯎꯔꯕ꯭ꯔꯥ ꯌꯥꯏꯁ꯭ꯀꯨꯜ ꯄꯣꯛꯄ?" ꯑꯃꯅ ꯍꯥꯏ, "ꯉꯥꯎꯔꯕ꯭ꯔꯥ ꯃꯟꯇꯤꯡꯕꯝ ꯃꯦꯟꯖꯣꯔ?" ꯑꯅꯤꯁꯤꯕꯨ ꯂꯨꯍꯣꯡꯕꯤꯒꯅꯤ ꯁꯤꯟꯖꯕ ꯁꯥꯏ꯫ ꯁꯤꯟꯅꯗꯨꯅ ꯇꯣꯛꯂꯅꯤ ꯁꯣꯟꯅꯍꯧꯏ ꯃꯤꯌꯥꯝꯅ꯫ ꯈꯟꯗꯨꯅ ꯌꯦꯡꯉꯨ ꯅꯪꯁꯨ, ꯑꯩꯒꯤ ꯆꯥꯛꯂꯣꯛ ꯃꯨꯜꯂꯤꯕ, ꯏꯆꯦ ꯏꯆꯟ, ꯏꯆꯥ ꯏꯅꯥꯎ ꯍꯥꯏꯗꯠꯇꯨꯅ ꯍꯥꯠꯂꯤꯕ, ꯏꯌꯨꯝ ꯃꯩ ꯊꯥꯔꯤꯕ, ꯏꯁꯥꯃꯛꯀꯤ ꯏꯔꯝꯗ ꯂꯥꯟꯖꯦꯟꯅꯗꯨꯅ ꯍꯤꯡꯍꯟꯕ꯫ ꯀꯨꯂꯆꯟꯗ꯭ꯔ ꯂꯣꯏ ꯊꯥꯈꯤ꯫ ꯏꯪ ꯁꯣꯛ 1891ꯗ ꯕ꯭ꯔꯤꯇꯤꯁꯅ ꯂꯥꯟ ꯉꯝꯗꯨꯅ ꯊꯋꯥꯏ ꯑꯣꯏꯔꯤꯕ ꯀꯪꯂꯥꯗ ꯌꯨꯅꯤꯌꯟ ꯖꯦꯛꯀꯤ ꯐꯤꯔꯥꯜ ꯅꯣꯡꯃꯗꯣꯜ ꯈꯦꯠꯅ ꯄꯥꯏꯍꯟꯈꯤ꯫ ꯀꯪꯂꯩ ꯃꯔꯨ ꯂꯨꯛꯊꯈꯤ, ꯃꯩꯇꯩ ꯂꯩꯃ ꯐꯤꯔꯨꯞ ꯈꯨꯝꯈꯤ꯫ ꯃꯅꯤꯡ ꯇꯝꯕ ꯂꯩꯕꯥꯛꯅꯤ, ꯃꯔꯣꯝꯗꯣꯝ ꯉꯥꯟꯖꯕꯅꯤ ꯀꯪꯂꯩꯄꯥꯛ꯫ ꯑꯗꯨꯕꯨ ꯏ ꯃꯁꯦꯜ ꯌꯦꯡꯊꯤꯅꯕꯒꯤ ꯈꯨꯗꯣꯡꯆꯥꯕ ꯂꯧꯗꯨꯅ ꯑꯪꯒ꯭ꯔꯦꯖꯀꯤ ꯈꯨꯕꯥꯝꯅꯨꯡꯗ ꯇꯥꯈꯤ꯫ ꯂꯤꯡꯖꯦꯜ ꯃꯥꯟꯅꯗꯕ ꯃꯆꯠꯅ ꯂꯝꯖꯤꯡꯗꯨꯅ ꯀꯪꯂꯥ ꯀꯣꯅꯨꯡꯗ ꯕ꯭ꯔꯤꯇꯤꯁꯀꯤ ꯐꯤꯔꯥꯟ ꯄꯥꯏꯍꯟꯕ ꯉꯝꯈꯤꯕꯅꯤ꯫ ꯃꯩꯇꯩꯒꯤ ꯂꯤꯡꯖꯦꯜ ꯃꯥꯟꯅꯗꯕ ꯁꯛꯇꯝꯅ ꯑꯁꯨꯝ ꯑꯁꯨꯝ ꯍꯦꯜꯂꯛꯂꯤꯕ ꯃꯈꯩ, ꯑꯪꯒ꯭ꯔꯦꯖ ꯈꯛ ꯅꯠꯇꯅ ꯄꯥꯏꯈꯤꯒꯅꯤ ꯐꯤꯔꯥꯜ ꯀꯌꯥ, ꯃꯆꯨ ꯃꯆꯨꯒꯤ ꯐꯤꯔꯥꯜ꯫ ꯆꯥꯝꯃꯔꯛ ꯏꯔꯨꯗꯨꯅꯁꯨ ꯀꯣꯛꯇ꯭ꯔꯕꯣꯏ ꯈꯜꯂꯤ ꯊꯝꯕꯧ ꯑꯅꯧꯕ ꯃꯅꯝꯗꯣ꯫ ꯁꯥꯎꯅꯤꯡꯕꯒꯤꯗꯤ ꯁꯥꯎꯅꯤꯡꯂꯦ, ꯑꯗꯨꯕꯨ ꯃꯍꯥꯛꯁꯨ ꯅꯨꯄꯤ ꯑꯃꯗ ꯊꯝꯐꯝ ꯊꯣꯛꯄ ꯋꯥꯍꯩꯒꯤ ꯕꯦꯕꯥꯔꯗꯨꯗꯤ ꯀꯥꯏꯔꯨꯔ ꯃꯥꯜꯂꯦ ꯈꯟꯗꯨꯅ ꯃꯗꯧ ꯃꯊꯟꯇ ꯆꯥꯛꯆꯔꯦ꯫ ꯆꯥꯛꯂꯤꯉꯩ ꯃꯊꯛꯇ ꯃꯕꯨꯙꯧꯅ ꯘꯤ ꯍꯩꯔꯔꯦ꯫ ꯅꯣꯛꯇꯨꯅ ꯂꯛꯅꯩ ꯌꯥꯏꯁ꯭ꯀꯨꯜ ꯄꯣꯛꯄ꯫ "ꯅꯤꯡꯊꯦꯝ, ꯀꯔꯤꯅꯣꯅꯦ? ꯅꯨꯄꯤ ꯎꯅꯔꯨ ꯍꯥꯏꯗꯨꯅ ꯊꯥꯔꯒ ꯅꯪꯗꯤ ꯃꯌꯥꯟ ꯁꯤꯡꯖꯨ ꯁꯥꯗꯨꯅ ꯍꯜꯂꯛꯂꯦ ꯍꯥꯏꯅ ꯇꯝꯃꯤꯅꯦ ꯅꯃꯥꯅ꯫ ꯅꯨꯄꯤꯃꯆꯥ ꯑꯗꯨꯒꯤ ꯀꯔꯤ ꯃꯄꯨꯛꯅꯤꯡ ꯁꯣꯛꯄ ꯇꯧꯔꯨꯔꯕꯒꯦꯅꯦ ꯅꯪꯕꯣ?" ꯃꯗꯧ ꯆꯪꯉꯛꯂꯕꯗ ꯊꯣꯡꯅꯥꯎ ꯃꯌꯥꯗ ꯂꯦꯞꯇꯨꯅ ꯐꯨꯔꯤꯠ ꯀꯨꯗꯥꯝ ꯄꯥꯟꯁꯤꯜꯂꯝꯕ ꯅꯨꯄꯥꯗꯣ ꯂꯩꯊꯣꯛꯇꯨꯅ ꯌꯦꯡꯂꯛꯏ꯫ ꯃꯊꯧꯗꯨ ꯇꯧꯅ ꯇꯧꯅ ꯄꯥꯎꯈꯨꯝꯁꯨ ꯄꯤꯔꯛꯏ, ꯍꯥꯏꯐꯦꯠꯇꯤ ꯁꯨꯛꯏ ꯄꯤꯁꯨꯝꯗꯣ꯫ "ꯃꯤꯔꯣꯜ ꯊꯨꯡꯗꯕ ꯑꯉꯥꯡ ꯑꯃ ꯑꯩꯒꯤ ꯂꯣꯏꯅꯕꯤ ꯑꯣꯏꯍꯟꯅꯕ ꯁꯤꯟꯕꯤꯔꯤꯁꯤꯕꯨ ꯗꯧꯁꯤꯒꯤ ꯀꯔꯝꯕ ꯋꯥꯈꯜꯅꯣ ꯈꯟꯕꯗ ꯑꯩ ꯒ꯭ꯌꯥꯟ ꯇꯥꯗꯦꯀꯣ꯫" ꯌꯥꯏꯁ꯭ꯀꯨꯜ ꯄꯣꯛꯄ ꯅꯣꯛꯇꯨꯅ ꯆꯪꯂꯛꯏ꯫ ꯆꯪꯁꯤꯜꯂꯒ ꯐꯝꯃꯤ, ꯃꯁꯨꯒꯤ ꯇꯔꯨ ꯇꯔꯨ ꯇꯅꯥꯟ ꯇꯅꯥꯟ ꯊꯝꯂꯤꯕ ꯑꯉꯧꯕ ꯁꯣꯐꯥꯗꯨꯗ꯫ "ꯑꯗꯨꯃꯛꯁꯨ ꯍꯥꯏꯒꯅꯨ, ꯃꯤꯔꯣꯜ ꯊꯨꯡꯗꯕ ꯍꯥꯏꯕꯤꯒꯅꯨ꯫ ꯅꯪꯅꯗꯤ ꯇꯣꯏꯅ ꯍꯦꯛ ꯎꯅꯧ ꯌꯥꯗꯦꯗꯅ, ꯑꯃꯨꯛ ꯎꯅꯔꯝꯂꯒ ꯃꯤꯔꯝꯗ ꯍꯦꯛꯇ ꯆꯪꯈꯤ꯫ ꯍꯣꯏ, ꯏꯕꯦꯝꯃ ꯁꯅꯥꯁꯨ ꯈꯔꯗꯤ ꯑꯗꯨꯛ ꯍꯥꯏꯅꯕꯅꯤ, ꯑꯗꯨꯕꯨ ꯀꯦꯖꯗꯨꯅ ꯇꯧꯔꯤꯕꯅꯤ꯫ ꯃꯥ ꯑꯄꯣꯛꯄꯗ ꯑꯄꯣꯛꯄ ꯃꯃꯥ ꯂꯩꯈꯤꯗꯦ꯫ ꯃꯗꯧ ꯃꯄꯥ ꯑꯅꯤꯅꯅꯦ, ꯀꯦꯅ ꯃꯧꯅ ꯌꯣꯛꯂꯕꯁꯨ ꯃꯆꯥ ꯑꯃꯒꯤ ꯃꯐꯝꯗ ꯃꯃꯥꯒꯤ ꯃꯍꯨꯠ ꯁꯤꯟꯕ ꯉꯝꯕ ꯀꯅꯥꯁꯨ ꯂꯩꯔꯣꯏꯅꯦ꯫" ꯃꯤꯑꯣꯏꯕ ꯀꯧꯕꯅ ꯋꯥꯔꯤꯗ ꯈꯖꯤꯛꯇꯪ ꯅꯨꯡꯉꯥꯏꯇꯕ ꯄꯣꯛꯏ꯫ ꯈꯨꯝꯂꯛꯇ꯭ꯔꯦ꯫ ꯐꯨꯔꯤꯠ ꯀꯨꯗꯥꯝ ꯄꯥꯟꯕꯗꯨ ꯂꯣꯏꯔꯕꯗ ꯁꯦꯠꯂꯤꯕ ꯁꯥꯃꯨ ꯃꯆꯨꯗ ꯃꯨꯁꯤꯟꯕ ꯐꯣꯔꯃꯦꯜ ꯈꯣꯡꯒ꯭ꯔꯥꯎ ꯑꯗꯨꯒꯤ ꯐꯨꯔꯤꯠ ꯈꯥꯎꯗ ꯃꯈꯨꯠ ꯑꯅꯤꯃꯛ ꯍꯨꯝꯖꯤꯜꯂꯗꯨꯅ ꯂꯦꯞꯄꯤ꯫ ꯃꯀꯣꯛꯇꯨ ꯅꯣꯟꯊꯩ, ꯃꯗꯧꯒꯤ ꯃꯈꯥ ꯇꯥꯔꯛꯄ ꯋꯥꯔꯤ ꯉꯥꯏꯕꯒꯨꯝꯅ꯫ ꯌꯥꯏꯁ꯭ꯀꯨꯜ ꯄꯣꯛꯄ ꯃꯁꯨꯕꯨ ꯍꯥꯏꯐꯦꯠꯇꯪ ꯌꯦꯡꯂꯒ ꯃꯈꯥ ꯇꯥꯏ꯫ ꯍꯟꯗꯛꯇꯤ ꯈꯖꯤꯛꯇꯪ ꯁꯤꯔꯤꯌꯁ ꯑꯣꯏꯔꯛꯏ꯫ ꯅꯤꯡꯊꯦꯝ, ꯅꯪꯒꯤ ꯄꯨꯛꯅꯤꯡꯒꯤ ꯑꯄꯥꯝꯕ ꯗꯧꯁꯤ ꯃꯨꯟꯅ ꯈꯪꯏ꯫ ꯅꯪꯅ ꯃꯟꯗꯤꯡꯕꯝꯗ ꯌꯦꯡꯂꯤꯕ ꯃꯤꯠꯌꯦꯡꯁꯨ ꯑꯩ ꯃꯨꯟꯅ ꯈꯪꯏ꯫ ꯑꯗꯨꯕꯨ ꯆꯤꯡꯅꯕ ꯈꯨꯗꯤꯡꯃꯛ ꯊꯥꯗꯣꯛꯎ꯫ ꯃꯇꯝ ꯄꯨꯝꯅꯃꯛꯇ ꯑꯩꯒꯤ ꯋꯥ ꯅꯤꯡꯁꯤꯡꯉꯨ꯫ ꯑꯩꯈꯣꯏꯗꯤ ꯍꯥꯏꯈꯤꯕ ꯋꯥ ꯉꯥꯛꯀꯗꯕꯅꯤ꯫ ꯍꯥꯏꯗꯣꯛꯈꯤꯕ ꯋꯥ ꯉꯥꯛꯄꯁꯤꯗꯒꯤ ꯍꯦꯟꯅ ꯃꯔꯨ ꯑꯣꯏꯕ ꯑꯩꯈꯣꯏꯒꯤ ꯋꯥꯈꯜꯗ ꯊꯝꯂꯣꯏꯗꯕꯅꯤ꯫ ꯅꯄꯥꯅ ꯏꯆꯥ ꯑꯣꯏꯔꯕꯁꯨ ꯅꯪꯗꯤ ꯑꯩꯒ ꯆꯞ ꯃꯥꯟꯅꯕꯅꯤ꯫ ꯑꯩꯈꯣꯏꯒꯤꯗꯤ ꯅꯊꯟꯇꯅꯤ꯫ ꯑꯩꯒꯤ ꯃꯥꯏꯗꯤ ꯅꯪ ꯈꯛꯇꯅ ꯉꯥꯛꯀꯗꯕꯅꯤ꯫ ꯃꯩꯔꯥꯕꯗꯨ ꯌꯦꯡꯂꯛꯇꯦ꯫ ꯃꯇꯤꯟ ꯑꯃꯨꯛꯇꯪ ꯌꯣꯠꯊꯔꯒ ꯈꯨꯝꯂꯛꯏ꯫ ꯑꯩꯕꯨ ꯃꯔꯩ ꯇꯧꯈꯤꯕ꯭ꯔꯥ? ꯍꯟꯗꯛ ꯊꯣꯔꯛꯄꯁꯤꯗꯗꯤ ꯂꯨꯍꯣꯡꯂꯒꯦ ꯍꯥꯏꯔꯤꯗꯅ ꯑꯩꯁꯨ꯫ ꯍꯧꯖꯤꯛꯇꯗ ꯌꯥꯏꯁ꯭ꯀꯨꯜ ꯄꯣꯛꯄ ꯅꯣꯛꯂꯛꯏ, ꯏꯌꯥꯡ ꯌꯥꯡꯊꯣꯛꯅ ꯍꯥꯏꯔꯛꯏ꯫ ꯅꯪꯅ ꯌꯥꯗ꯭ꯔꯕꯁꯨ ꯐꯥꯔꯒ ꯍꯣꯡꯅꯕ ꯑꯩ ꯁꯦꯝ ꯁꯥꯕ ꯂꯣꯏꯔꯕꯅꯤ꯫ ꯉꯥꯏꯈꯣ, ꯅꯐꯤ ꯅꯥꯟꯅ ꯁꯦꯠꯂꯤꯗꯨꯕꯨ ꯅꯪꯕꯨ ꯀꯗꯥꯏ ꯆꯠꯀꯦ ꯍꯥꯏꯕꯅꯣꯅꯦ? ꯄꯟꯈꯥꯏꯖꯝꯗ ꯆꯠꯀꯦ꯫ ꯂꯥꯛꯄꯗꯒꯤ ꯏꯅꯦꯝꯁꯤ ꯎꯅꯔꯨꯗ꯭ꯔꯤ꯫ ꯋꯥꯍꯩꯗꯨ ꯇꯥꯕꯗ ꯌꯥꯏꯁ꯭ꯀꯨꯜ ꯄꯣꯛꯄ ꯐꯝꯂꯝꯕꯗꯒꯤ ꯍꯧꯒꯠꯂꯛꯂꯦ꯫ ꯃꯁꯨꯕꯨ ꯍꯥꯏꯐꯦꯠꯇꯪ ꯌꯦꯡꯂꯒ ꯈꯨꯝꯂꯛꯏ꯫ ꯆꯠꯂꯣ, ꯅꯅꯦꯝꯁꯤꯗꯣ ꯅꯪꯕꯨ ꯇꯣꯏꯅ ꯁꯣꯟꯕꯅꯤ꯫ ꯌꯥꯆꯪꯂꯛꯄꯗ ꯍꯜꯂꯛꯅꯕ ꯇꯧ꯫ ꯃꯇꯝ ꯐꯠꯇꯦ ꯅꯤꯡꯊꯦꯝ꯫ ꯏꯁꯨ ꯁꯣꯛꯄ ꯌꯥꯕ ꯅꯠꯇꯦꯅꯦ꯫ ꯃꯗꯧꯅ ꯃꯥꯕꯨ ꯂꯨꯅ ꯇꯧꯕ ꯑꯁꯤꯅ ꯃꯥꯕꯨ ꯅꯥꯎ ꯌꯥꯝ ꯆꯥꯎꯍꯜꯂꯤ꯫ ꯑꯗꯨꯃꯛꯅ ꯉꯁꯤꯁꯨ ꯊꯃꯣꯏꯗ ꯅꯣꯛꯏ ꯃꯩꯔꯥꯕ꯫ ꯉꯟꯅ ꯍꯜꯂꯛꯀꯦ ꯍꯥꯏꯕꯒꯤ ꯊꯥꯖꯕ ꯄꯤꯒꯦ ꯈꯟꯅ ꯋꯥꯍꯩ ꯑꯃ ꯈꯨꯝꯂꯒꯦ ꯇꯧꯕꯒ ꯃꯈꯥꯗ ꯃꯗꯧꯕꯨ ꯀꯧꯔꯤꯕꯗꯨ ꯇꯥꯏ꯫ ꯀꯅꯥ ꯅꯠꯇꯦ, ꯃꯈꯣꯏꯒꯤ ꯂꯩꯀꯣꯜ ꯁꯪꯕ ꯍꯟꯖꯕꯅꯤ꯫ ꯃꯁꯨ ꯃꯄꯨ ꯑꯅꯤꯃꯛ ꯊꯣꯡꯅꯥꯎꯗꯒꯤ ꯌꯦꯡꯊꯩ꯫ ꯍꯟꯖꯕꯒꯤ ꯇꯨꯡꯗ ꯂꯦꯞꯂꯤꯕ ꯅꯨꯄꯥꯗꯨ ꯎꯕꯗ ꯌꯥꯏꯁ꯭ꯀꯨꯜ ꯄꯣꯛꯄ ꯊꯣꯛꯈꯤꯅꯕ ꯁꯦꯝ ꯁꯥꯔꯒ ꯃꯁꯨꯗ ꯆꯦꯠꯅ ꯍꯥꯏꯔꯝꯃꯤ꯫ ꯑꯩ ꯀꯨꯝꯒꯦ, ꯅꯪ ꯉꯥꯏꯍꯥꯛ ꯄꯟꯈꯣ꯫ ꯈꯨꯝꯂꯨꯗ꯭ꯔꯦ ꯅꯨꯄꯥꯗꯣ, ꯆꯪꯁꯤꯜꯂꯒ ꯃꯥꯒꯤ ꯁꯣꯐꯥꯗ ꯐꯝꯈ꯭ꯔꯦ꯫ ꯌꯥꯏꯁ꯭ꯀꯨꯜ ꯄꯣꯛꯄ ꯀꯨꯝꯊꯔꯛꯂꯦ꯫ ꯃꯁꯥ ꯅꯥꯟꯈ꯭ꯔꯕ ꯑꯍꯜꯅꯤ, ꯁꯝ ꯆꯦꯠꯅ ꯍꯥꯠꯇꯨꯅ ꯃꯐꯤ ꯃꯔꯣꯜ ꯃꯊꯨꯞ ꯅꯥꯏꯕ ꯁꯦꯠꯇꯨꯅ ꯂꯩꯕꯅꯤ꯫ ꯊꯥꯎꯅ ꯂꯪꯇ꯭ꯔꯤꯛ ꯂꯪꯅ ꯇꯩꯔꯕ ꯃꯥꯒꯤ ꯆꯩꯁꯨ ꯄꯥꯏꯗꯨꯅ ꯊꯣꯔꯛꯏ꯫ ꯌꯨꯝꯒꯤ ꯃꯥꯡꯒꯣꯜꯗ ꯂꯦꯞꯂꯒ ꯁꯨꯃꯥꯡꯗ ꯂꯦꯞꯂꯤꯕ ꯍꯟꯖꯕꯒꯤ ꯇꯨꯡ ꯏꯜꯂꯛꯄ ꯅꯨꯄꯥꯗꯨꯗ ꯍꯪꯉꯤ, ꯈꯣꯟꯖꯦꯜꯗꯨ ꯈꯔ ꯋꯥꯎꯔꯞꯅ꯫ "ꯀꯔꯤ ꯂꯩꯔꯦ ꯃꯦꯖꯔ ꯁꯥꯍꯦꯕ? ꯑꯩꯉꯣꯟꯗ ꯀꯔꯤ ꯍꯥꯏꯅꯤꯡꯕ?" ꯍꯟꯖꯕ ꯊꯩꯗꯣꯛꯂꯒ ꯂꯩꯈ꯭ꯔꯦ꯫ ꯇꯨꯡꯗ ꯂꯦꯞꯂꯝꯕ ꯕ꯭ꯔꯤꯇꯤꯁ ꯅꯨꯄꯥꯗꯣ ꯈꯣꯡꯀꯥꯞ ꯑꯃ ꯆꯠꯈꯠꯂꯛꯂꯒ ꯌꯥꯁ꯭ꯀꯣꯜ ꯄꯣꯛꯄꯗ ꯁꯂꯥꯝ ꯇꯧꯏ꯫ ꯑꯗꯨꯒ ꯍꯥꯏꯔꯛꯏ ꯇꯞꯂꯞꯅ, "ꯉꯔꯥꯡ ꯑꯍꯤꯡꯗꯒꯤ ꯊꯤꯕ ꯐꯪꯗꯕ ꯑꯩꯈꯣꯏꯒꯤ ꯂꯦꯐꯇꯤꯅꯦꯟꯠ ꯀꯃꯥꯟꯗꯔ ꯁꯥꯍꯦꯕ ꯑꯃ ꯉꯁꯤ ꯗꯦꯗ ꯕꯣꯗꯤ ꯑꯣꯏꯅ ꯐꯪꯂꯦ꯫ ꯃꯩꯇꯩꯒꯤ ꯆꯍꯤ ꯅꯧꯕ ꯅꯨꯄꯥꯁꯤꯡꯅ ꯍꯥꯠꯄꯅꯤ꯫ ꯖꯁꯇꯤꯁꯀꯤꯗꯃꯛ ꯃꯩꯇꯩ ꯅꯨꯄꯥꯁꯤꯡ ꯌꯨꯝ ꯈꯨꯗꯤꯡꯗꯒꯤ ꯀꯧꯔꯒ ꯑꯩꯈꯣꯏꯅ ꯏꯟꯇꯔꯣꯒꯦꯁꯟ ꯇꯧꯅꯤ꯫ ꯌꯣꯔ ꯍꯥꯏꯅꯦꯁꯀꯤ ꯐꯦꯃꯤꯂꯤꯗꯒꯤꯁꯨ ꯀꯪꯂꯥꯗ ꯂꯥꯛꯅꯕ ꯑꯩꯈꯣꯏꯒꯤ ꯁꯥꯍꯦꯕꯅ ꯑꯩꯕꯨ ꯊꯥꯔꯛꯄꯅꯤ꯫" ꯌꯥꯁ꯭ꯀꯣꯜ ꯄꯣꯛꯄ ꯅꯣꯛꯊꯣꯔꯛꯏ꯫ ꯅꯣꯛꯇꯨꯅ ꯉꯥꯏꯍꯥꯛ ꯂꯦꯞꯂꯝꯂꯒ ꯃꯥꯒꯤ ꯃꯥꯡꯗ ꯂꯩꯔꯤꯕ ꯁꯤꯔꯤ ꯊꯥꯛ ꯑꯃ ꯀꯨꯝꯊꯩ꯫ ꯆꯩꯁꯨꯗꯨ ꯃꯃꯥꯡꯗ ꯊꯝꯂꯒ ꯃꯈꯨꯠꯅ ꯉꯥꯛꯂꯒ ꯈꯨꯝꯂꯛꯏ, "ꯑꯗꯨꯗꯤ ꯅꯪꯅ ꯍꯥꯏꯔꯤꯕꯁꯤ ꯑꯩꯒꯤ ꯏꯁꯨ ꯅꯤꯡꯊꯦꯝꯁꯤ ꯅꯈꯣꯏꯒꯤ ꯁꯥꯍꯦꯕ ꯍꯥꯠꯄꯗ ꯌꯥꯎꯔꯝꯒꯅꯤ ꯆꯤꯡꯅꯩ ꯑꯁꯤꯔꯥ?" ꯅꯨꯄꯥꯗꯨ ꯈꯨꯝꯗꯦ꯫ ꯅꯣꯛꯂꯨꯕꯒꯤ ꯅꯣꯛꯈꯤ ꯅꯣꯛꯈꯤ ꯇꯧꯕ ꯃꯥꯏꯊꯣꯡ ꯑꯗꯨ ꯃꯥꯡꯈꯤ ꯌꯥꯁ꯭ꯀꯨꯜ ꯄꯣꯛꯄ꯫ ꯁꯥꯎꯕꯒꯤ ꯁꯛꯇꯝ ꯑꯃ ꯂꯥꯛꯇꯨꯅ ꯈꯣꯟ ꯋꯥꯎꯔꯞꯅ ꯂꯥꯎꯔꯛꯏ, "ꯆꯠꯂꯨ ꯃꯦꯖꯔ, ꯅꯈꯣꯏꯅ ꯑꯪꯒ꯭ꯔꯦꯖꯀꯤ ꯊꯧꯄꯨꯕ ꯑꯣꯏꯔꯕꯁꯨ ꯑꯩ ꯅꯄꯥꯒꯨꯝꯕꯅꯤ꯫ ꯆꯩꯁꯨ ꯑꯁꯤꯅ ꯀꯟꯗꯨꯅ ꯇꯥꯟꯕꯗꯨ ꯄꯥꯝꯗ꯭ꯔꯕꯗꯤ ꯌꯥꯝꯅ ꯊꯨꯅ ꯆꯠꯂꯨ꯫ ꯏꯃꯨꯡ ꯑꯁꯤꯗ ꯑꯗꯨꯒꯨꯝꯕ ꯕꯗꯅꯥꯝ ꯑꯣꯏꯕ ꯌꯥꯕ ꯋꯥ ꯑꯃꯨꯛ ꯄꯨꯗꯨꯅ ꯂꯥꯛꯂꯕꯗꯤ ꯅꯈꯣꯏꯒꯤ ꯑꯐꯕ ꯑꯣꯏꯔꯣꯏ꯫ ꯃꯁꯤꯃꯛ ꯅꯈꯣꯏꯒꯤ ꯖꯦꯅꯦꯔꯦꯜ ꯁꯥꯍꯦꯕꯇ ꯇꯝꯃꯨ꯫" ꯅꯨꯄꯥꯗꯨ ꯋꯥ ꯀꯟꯅ ꯉꯥꯡꯕꯗꯤ ꯉꯝꯗꯦ, ꯑꯗꯨꯕꯨ ꯑꯃꯨꯛꯁꯨ ꯍꯥꯏꯖꯔꯛꯏ, "ꯅꯤꯡꯊꯦꯝꯕꯨ ꯗꯥꯐ ꯂꯩꯕ ꯅꯠꯇꯦ꯫ ꯑꯩꯈꯣꯏꯒꯤ ꯃꯥꯏꯟꯁꯤꯜ ꯁꯦꯡꯗꯣꯛꯅꯕ ꯀꯧꯕ ꯂꯥꯛꯄꯅꯤ, your highness." ꯌꯥꯁ꯭ꯀꯨꯜ ꯄꯣꯛꯄ ꯇꯁꯦꯡꯅ ꯁꯥꯎꯅꯤꯡꯂꯛꯏ꯫ ꯑꯗꯨꯕꯨ ꯕ꯭ꯔꯤꯇꯤꯁ ꯑꯃꯠꯇꯕꯨ ꯃꯍꯥꯛꯅ ꯌꯥꯝ ꯎꯁꯤꯠ ꯊꯑꯣꯏꯗꯅ ꯉꯥꯡꯕ ꯇꯧꯗꯦ꯫ ꯆꯩꯔꯕꯁꯨ ꯃꯊꯛꯀꯤ ꯑꯍꯜ ꯑꯃꯅ ꯃꯈꯥꯒꯤ ꯑꯉꯥꯡ ꯑꯃꯗ ꯆꯩꯕꯒꯨꯝꯅ ꯉꯥꯡꯊꯣꯛꯏ꯫ ꯑꯃꯨꯛꯁꯨ ꯆꯩꯔꯛꯏ ꯍꯥꯏꯅ ꯍꯥꯏꯅ, "ꯑꯣꯟꯊꯣꯛꯄꯅꯤꯗꯀꯣ ꯁꯥꯍꯦꯕ, ꯑꯩꯅ ꯆꯠꯂꯨ ꯍꯥꯏꯔꯕꯗꯤ ꯆꯠꯂꯨ꯫ ꯏꯃꯨꯡ ꯑꯁꯦ ꯅꯈꯣꯏꯅ ꯆꯠꯄꯤ ꯊꯥꯔꯒ ꯆꯠꯄ ꯌꯥꯕ ꯏꯃꯨꯡ ꯅꯠꯇꯦ ꯍꯥꯏꯕ ꯅꯈꯣꯏꯒꯤ ꯁꯥꯍꯦꯕꯇ ꯇꯝꯂꯨꯁꯣ꯫ ꯃꯥ ꯑꯩꯕꯨ ꯄꯪꯍꯧ ꯍꯧꯔꯛꯀꯅꯨ ꯍꯥꯏꯌꯨ꯫ ꯑꯩꯒꯤ ꯏꯁꯨ ꯉꯔꯥꯡꯇ ꯗꯦꯁꯇꯒꯤ ꯊꯨꯡꯂꯔꯤ꯫ ꯁꯥꯍꯦꯕ ꯃꯆꯥ ꯑꯃ ꯍꯥꯠꯂꯒ ꯏꯁꯨꯗ ꯇꯣꯡꯖꯕ ꯂꯩꯇꯦ꯫ ꯆꯠꯂꯨ, ꯑꯩꯕꯨ ꯅꯨꯃꯤꯠ ꯆꯞ ꯌꯨꯡꯕꯁꯤꯗꯅꯦ ꯁꯥꯎꯍꯟꯒꯅꯨ꯫" ꯃꯦꯖꯔꯗꯨ ꯃꯈꯥ ꯇꯥꯔꯛꯈꯤꯗ꯭ꯔꯦ꯫ ꯆꯨꯝꯃꯤ, ꯅꯤꯡꯊꯧ ꯐꯥꯎꯕ ꯕ꯭ꯔꯤꯇꯤꯁꯀꯤ ꯃꯈꯥꯗ ꯂꯩꯔꯤ꯫ ꯑꯗꯨꯕꯨ ꯌꯥꯁ꯭ꯀꯨꯜ ꯄꯣꯛꯄꯗꯤ ꯃꯈꯣꯏꯅ ꯉꯝꯗꯦ꯫ ꯍꯧꯖꯤꯛ ꯅꯤꯡꯊꯧ ꯑꯣꯏꯔꯤꯕ ꯃꯩꯗꯤꯡꯉꯨ ꯑꯁꯤꯒꯤ ꯃꯌꯥꯝꯕꯨꯡꯅꯤ ꯌꯥꯁ꯭ꯀꯨꯜ ꯄꯣꯛꯄ꯫ ꯅꯤꯡꯊꯧꯒꯤ ꯌꯥꯊꯪꯗꯒꯤ ꯕ꯭ꯔꯤꯇꯤꯁ ꯗꯔꯕꯥꯔꯅ ꯍꯦꯟꯅ ꯄꯋꯥꯔ ꯂꯩꯕ ꯂꯩꯕꯥꯛꯁꯤꯗ ꯃꯍꯥꯛꯇꯤ ꯅꯤꯡꯊꯧ ꯑꯣꯏꯅꯤꯡꯗꯗꯨꯅ ꯀꯣꯏꯅ ꯆꯠꯇꯨꯅ ꯂꯩꯔꯛꯏ꯫ ꯌꯥꯏꯁ꯭ꯀꯨꯜ ꯄꯣꯛꯄꯒꯤ ꯅꯤꯡꯊꯦꯝ ꯀꯣꯂꯨꯞꯇꯤ ꯃꯍꯩ ꯃꯁꯤꯡꯗ ꯂꯝꯕꯥ ꯂꯩꯇꯕ ꯃꯐꯝꯅꯤ꯫ ꯃꯍꯩꯒꯤ ꯃꯉꯥꯜ ꯋꯥꯡꯏ꯫ ꯃꯁꯤꯗꯁꯨ ꯅꯠꯇꯅ ꯕ꯭ꯔꯤꯇꯦꯟ ꯅꯠꯇꯕ ꯐꯣꯔꯦꯟ ꯂꯩꯕꯥꯛꯁꯤꯡꯒꯤ ꯐꯝꯅꯥꯏꯕ ꯈꯔ ꯌꯥꯏꯁ꯭ꯀꯨꯜ ꯄꯣꯛꯄꯒꯤ ꯁꯪꯒꯗ ꯂꯩꯔꯤ, ꯃꯔꯨꯞ ꯑꯣꯏꯔꯤ, ꯃꯤꯆꯪꯗ ꯂꯦꯞꯄꯤ꯫ ꯃꯁꯤ ꯃꯤꯔꯝꯗ ꯇꯣꯏꯅ ꯂꯦꯜꯂꯛꯄ ꯌꯥꯏꯁ꯭ꯀꯨꯜ ꯄꯣꯛꯄꯒꯤ ꯇꯣꯡꯖꯕꯅꯤ꯫ ꯃꯁꯤꯃꯛꯅ ꯕ꯭ꯔꯤꯇꯤꯁꯁꯤꯡꯅ ꯃꯍꯥꯛꯁꯦ ꯈꯖꯤꯛꯇꯪ ꯍꯪꯒꯣꯏꯅ ꯆꯠꯂꯤ꯫ ꯑꯁꯤꯒꯨꯝꯕ ꯃꯇꯤꯛ ꯆꯥꯕ ꯃꯒꯨꯟ ꯂꯩꯕ ꯃꯤꯑꯣꯏꯁꯤꯗ ꯍꯧꯔꯨꯕ ꯃꯇꯝꯗ ꯕ꯭ꯔꯤꯇꯤꯁꯀꯤ ꯃꯥꯡꯖꯕ ꯀꯌꯥ ꯂꯥꯛꯀꯅꯤ ꯍꯥꯏꯕ ꯃꯈꯣꯏꯅ ꯃꯨꯟꯅ ꯈꯪꯏ꯫ ꯆꯠꯈ꯭ꯔꯦ ꯎꯄꯥꯏ ꯂꯩꯇ꯭ꯔꯕ ꯅꯨꯄꯥꯗꯣ꯫ ꯌꯥꯏꯁ꯭ꯀꯨꯜ ꯄꯣꯛꯄ ꯏꯃꯨꯡ ꯆꯪꯈꯤ꯫ ꯃꯦꯖꯣꯔ ꯁꯥꯍꯦꯕ ꯑꯗꯨꯅ ꯊꯣꯡꯒꯥꯜ ꯂꯥꯟꯊꯣꯛꯂꯒ ꯁꯒꯣꯜ ꯒꯥꯔꯤ ꯀꯥꯈꯤꯕꯗꯣ ꯃꯥꯒꯤ ꯀꯥꯒꯤ ꯊꯣꯡꯅꯥꯎꯗꯒꯤ ꯇꯨꯃꯤꯟꯅ ꯌꯦꯡꯍꯧꯏ ꯃꯩꯔꯥꯕ꯫ ꯂꯦꯗꯤ ꯁꯅꯥ, ꯋꯤꯟꯇꯔꯗ ꯀꯩꯒꯤ ꯍꯦꯟ ꯐꯦꯟ ꯄꯥꯏꯕꯅꯣ? ꯅꯨꯡꯁꯥꯁꯤꯕꯨ ꯌꯥꯝ ꯁꯥꯕ꯭ꯔꯅꯦ? ꯂꯩ ꯁꯦꯝꯂꯝꯕ ꯃꯣꯅꯥꯗ ꯍꯥꯏꯐꯦꯠ ꯌꯦꯡꯂꯒ ꯍꯪꯂꯛꯄꯅꯤ꯫ ꯌꯨꯔꯣꯄꯤꯌꯟ ꯅꯨꯄꯤꯁꯤꯡꯅ ꯄꯥꯏꯕ ꯐꯖꯈ꯭ꯔꯕ ꯍꯨꯃꯥꯏ ꯑꯃ ꯄꯥꯏꯗꯨꯅ ꯃꯤꯒꯤ ꯂꯩ ꯌꯣꯜꯂꯤꯕ ꯗꯨꯀꯥꯟ ꯑꯗꯨꯒꯤ ꯅꯥꯀꯟꯗ ꯊꯥꯔꯤꯕ ꯐꯥꯟ ꯑꯃꯗ ꯐꯝꯂꯝꯕꯅꯤ꯫ ꯐꯨꯛ ꯍꯧꯒꯠꯇꯨꯅ ꯍꯨꯃꯥꯏ ꯃꯊꯨꯞꯇ ꯐꯠ ꯊꯨꯞꯆꯤꯜꯂꯒ ꯃꯣꯅꯥꯒꯤ ꯅꯥꯛꯇ ꯆꯪꯁꯤꯜꯂꯛꯏ꯫ ꯃꯣꯅꯥꯂꯤꯁꯥ, ꯅꯪꯒꯤ ꯂꯩ ꯃꯄꯨꯜꯁꯤꯗ ꯈ꯭ꯋꯥꯏꯗꯒꯤ ꯇꯥꯡꯕ ꯑꯃ ꯍꯥꯏꯌꯨ, ꯑꯩ ꯂꯩꯒꯦ꯫ ꯃꯣꯅꯥ ꯅꯣꯛꯂꯒ ꯃꯥꯒꯤ ꯂꯩꯁꯤꯡꯗꯨꯗ ꯃꯈꯨꯠ ꯍꯥꯏꯐꯦꯠ ꯏꯜꯂꯤ꯫ ꯂꯩꯗꯤ ꯈ꯭ꯋꯥꯏꯗꯒꯤ ꯑꯦꯛꯁꯄꯦꯟꯁꯤꯞ ꯑꯣꯏꯕꯅ ꯃꯒꯨꯟ ꯍꯦꯟꯕ ꯅꯠꯇꯦꯗ꯫ ꯌꯥꯝ ꯃꯤꯅꯤꯡꯐꯨꯜ ꯑꯣꯏꯕꯗꯣ ꯄꯤꯔꯒ ꯃꯒꯨꯟ ꯍꯦꯟꯕꯅꯤ꯫ ꯀꯔꯝꯕ ꯄꯥꯝꯃꯤ, ꯂꯦꯗꯤ ꯁꯅꯥ? ꯂꯤꯂꯤꯌꯝ, ꯍꯥꯏꯁꯟ, ꯔꯣꯁ, ꯃꯈꯜ ꯃꯈꯜꯗꯤ ꯂꯣꯏꯅ ꯂꯩꯅꯤꯗ꯫ ꯏꯕꯦꯝꯃ ꯁꯅꯥ ꯋꯥꯈꯜ ꯍꯥꯏꯐꯦꯠ ꯈꯜꯂꯤ, ꯂꯩꯗꯨ ꯌꯦꯡꯅ ꯌꯦꯡꯅ꯫ ꯀꯔꯝꯕ ꯄꯥꯝꯗꯧꯖꯥꯠꯅꯣ ꯃꯗꯨꯕꯣ? ꯉꯔꯥꯡꯒꯤ ꯃꯆꯠꯇꯨꯒ ꯍꯥꯏꯔꯨꯔꯗꯤ ꯆꯣꯔꯐꯣꯟ ꯃꯅꯥ ꯑꯀꯪꯕ ꯈꯔ ꯈꯨꯜꯂꯒꯅꯦ ꯄꯤꯕꯅꯗꯤ ꯐꯕꯅꯤ꯫ ꯑꯩꯕꯨ ꯎꯁꯤꯠꯇꯕ ꯁꯥꯔꯗꯅ꯫ ꯃꯨꯔꯨꯝ ꯃꯨꯔꯨꯝ ꯁꯣꯜꯂꯤꯕꯗꯣ ꯀꯔꯤꯅꯣ ꯈꯟꯅ ꯈꯟꯅ ꯃꯣꯅꯥ ꯅꯥꯛ ꯌꯦꯠ ꯀꯣꯏꯌꯦꯡ ꯌꯦꯡꯂꯝꯂꯒ ꯅꯨꯄꯤꯗꯨꯗ ꯑꯣꯟꯁꯤꯜꯂꯛꯏ꯫ ꯂꯦꯗꯤ ꯁꯅꯥ, ꯅꯪꯒꯤ ꯃꯦꯠ ꯎꯗꯦ, ꯁꯅꯥ ꯀꯩꯊꯦꯜ ꯂꯥꯛꯄꯗ ꯃꯥ ꯑꯗꯨꯝ ꯂꯥꯛꯂꯒ ꯃꯥ ꯀꯩꯗꯧꯔꯦ? ꯂꯦꯗꯤ ꯃꯊꯟꯇ ꯎꯕꯁꯦ ꯅꯨꯡꯉꯥꯏꯇꯦ꯫ ꯆꯨꯝꯃꯤ, ꯉꯁꯤ ꯁꯦꯅꯨ ꯂꯦꯝꯕꯤ ꯂꯥꯛꯇꯦ꯫ ꯅꯤꯡꯁꯤꯡꯂꯨꯕꯗ ꯅꯨꯡꯉꯥꯏꯇꯦ, ꯅꯨꯡꯇꯤꯒꯤ ꯂꯣꯏꯅꯖꯕꯅꯤ꯫ ꯁꯦꯅꯨ ꯅꯤꯡꯁꯤꯡꯕꯒꯤ ꯅꯨꯡꯉꯥꯏꯇꯕꯒ ꯂꯩ ꯈꯟꯐꯝꯒ ꯈꯪꯗꯕꯒ ꯈꯣꯏꯁꯥꯎꯅꯔꯛꯇꯨꯅ ꯂꯩ ꯃꯄꯨꯜꯗꯨ ꯇꯥꯞ ꯄꯥꯏ, ꯑꯗꯨꯒ ꯃꯣꯅꯥꯗ ꯍꯥꯏꯔꯝꯃꯤ꯫ "ꯑꯩ ꯈꯪꯗꯦ ꯃꯣꯅꯥꯂꯤꯁꯥ, ꯁꯤꯅꯨ ꯂꯥꯛꯇꯕꯒꯤꯁꯨ ꯈꯪꯗꯦ꯫ ꯂꯩ ꯃꯄꯨꯜꯁꯤꯁꯨ ꯊꯣꯛꯄ ꯑꯃ ꯄꯨꯔꯦ꯫ ꯒꯨꯂꯥꯞꯁꯦ ꯄꯥꯝꯒꯗ꯭ꯔꯥ ꯈꯪꯗꯦ, ꯅꯪꯁꯨ ꯋꯥꯈꯜ ꯈꯜꯂꯣ꯫ ꯑꯗꯨꯒ ꯅꯪꯅ ꯈꯟꯅꯤꯡꯕ ꯑꯃ ꯈꯜꯍꯧꯔꯣ꯫ ꯁꯦ, ꯑꯩ ꯆꯠꯂꯒꯦ꯫ ꯂꯩꯒꯤ ꯄꯩꯁꯥꯗꯣ ꯑꯩꯒꯤ ꯒꯥꯔꯤ ꯊꯧꯕ ꯅꯨꯄꯥꯁꯤꯗꯒꯤ ꯂꯧꯍꯧꯔꯣ꯫" ꯁꯤ ꯍꯥꯏꯗꯨꯅ ꯐꯦꯠ ꯍꯥꯏꯗꯣꯛꯂꯒ ꯆꯠꯈꯤ꯫ ꯃꯣꯅꯥ ꯇꯔꯪ ꯑꯃꯗ ꯌꯦꯡꯂꯝꯂꯒ ꯂꯩ ꯁꯦꯝꯗꯨꯅ ꯂꯩꯍꯧꯔꯦ꯫ ꯃꯈꯨꯠꯇ ꯄꯥꯏꯔꯤꯕ ꯂꯩ ꯃꯄꯨꯜꯗꯨꯒ ꯁꯅꯥ ꯀꯩꯊꯦꯜ ꯃꯌꯥꯏꯗ ꯇꯐꯤꯡ ꯇꯐꯤꯡ ꯆꯠꯂꯤ꯫ ꯃꯥꯒꯤ ꯂꯝꯕꯤꯗ ꯃꯤ ꯂꯦꯞꯁꯤꯟꯗꯦ, ꯆꯠꯂꯝꯕꯗꯣ ꯐꯠ ꯐꯠ ꯊꯩꯗꯣꯛꯂꯒ ꯃꯥꯒꯤ ꯂꯝꯕꯤ ꯄꯤ꯫ ꯃꯈꯨꯠ ꯑꯗꯨꯗ ꯂꯩ ꯃꯄꯨꯜ ꯄꯥꯏꯅ ꯄꯥꯏꯅ ꯖꯣꯝ ꯖꯣꯝ ꯍꯥꯏꯊꯗꯨꯅ ꯁꯦꯠꯂꯤꯕ ꯐꯨꯔꯤꯠ ꯑꯆꯣꯟꯕꯒꯤ ꯁ꯭ꯀꯔꯠ ꯃꯆꯤꯗꯣ ꯅꯥꯀꯟ ꯅꯥꯀꯟ ꯄꯥꯏꯗꯨꯅ ꯒꯝ ꯒꯝ ꯆꯠꯂꯤ꯫ ꯃꯥꯒꯤ ꯒꯥꯔꯤꯅ ꯃꯇꯨꯡꯗ ꯇꯞꯂꯤ ꯇꯞꯂꯤ ꯏꯟꯅꯩ꯫ ꯋꯥꯈꯜꯗꯤ ꯈꯟꯕ ꯂꯦꯞꯇꯦ꯫ ꯃꯥꯒꯤ ꯁꯦꯅꯨꯗꯨꯕꯨ ꯆꯥꯅꯅ ꯍꯦꯛ ꯂꯥꯛꯇꯦꯗ꯫ ꯑꯩꯅ ꯈꯔ ꯁꯦꯝ ꯁꯥꯗꯨꯅ ꯂꯩꯒꯦ ꯈꯟꯕ ꯅꯨꯃꯤꯠꯁꯤꯗ ꯅꯠꯇ꯭ꯔꯗꯤ ꯃꯥꯒꯤ ꯁꯨꯇꯤ ꯂꯧꯕ ꯃꯇꯝ ꯂꯩꯇ꯭ꯔꯕ꯭ꯔꯥ? ꯑꯩꯅ ꯂꯥꯏꯊꯣꯛꯇꯨꯅ ꯁꯨꯝ ꯂꯩꯔꯗꯤ ꯑꯩꯒꯤ ꯕꯣꯔꯗꯣ ꯇꯣꯟꯗꯣꯟ ꯁꯅꯥꯅ ꯐꯥꯔꯒ ꯃꯥꯒꯤ ꯑꯣꯏꯈ꯭ꯔꯅꯤ ꯍꯥꯏꯕꯁꯦ ꯁꯦꯅꯨꯅ ꯀꯔꯤꯒꯤ ꯈꯪꯗꯕꯅꯣ? ꯂꯥꯛꯇ ꯂꯥꯛꯁꯅꯨꯗꯅ ꯃꯥ꯫ ꯋꯥꯈꯜ ꯑꯃꯗꯅꯤ ꯃꯤꯅ ꯃꯥꯕꯨ ꯎꯕꯗ ꯕꯦꯕꯥꯔ ꯇꯧꯔꯤꯕꯗꯣ ꯃꯥ ꯎꯗꯦ꯫ ꯇꯧꯕꯒꯤꯗꯤ ꯏꯕꯦꯝꯃ ꯁꯅꯥꯁꯤ ꯃꯥꯒꯤ ꯑꯣꯏꯕ ꯇꯔꯪ ꯑꯃꯗ ꯂꯩꯖꯩ꯫ ꯃꯤꯅ ꯍꯥꯏꯅꯩ ꯃꯄꯥꯒꯤ ꯃꯆꯥ ꯑꯁꯦꯡꯕꯅꯤ, ꯌꯥꯝꯅ ꯐꯠꯇꯦ, ꯌꯥꯝꯅ ꯁꯥꯊꯤ, ꯂꯥꯏꯔꯕꯕꯨ ꯎꯁꯤꯠꯇꯦ꯫ ꯋꯥꯐꯝꯁꯤꯡꯁꯤ ꯀꯌꯥꯃꯨꯛ ꯌꯥꯝꯅ ꯆꯨꯝꯂꯕꯅꯣ ꯍꯥꯏꯕꯗꯨꯗꯤ ꯍꯥꯏꯕ ꯉꯝꯗ꯭ꯔꯦ꯫ ꯃꯥꯅ ꯐꯟꯗꯨꯅ ꯆꯠꯂꯤꯉꯩ ꯆꯩꯔꯛꯇ ꯂꯩꯔꯛꯇꯒꯤ ꯊꯣꯔꯛꯄ ꯋꯤꯂꯤꯌꯝꯅ ꯍꯦꯛ ꯎꯔꯦ꯫ ꯏꯕꯦꯝꯃ ꯁꯅꯥ ꯎꯕꯁꯦ ꯃꯥꯒꯤꯗꯤ ꯍꯔꯥꯎꯖꯈ꯭ꯔꯕ ꯊꯕꯛ ꯑꯣꯏꯕꯅ ꯆꯪꯁꯤꯜꯂꯒ ꯃꯥꯡꯗ ꯆꯞ ꯂꯦꯞꯄꯤ꯫ ꯅꯣꯛꯃꯤ ꯅꯣꯛꯃꯤ ꯀꯧꯔꯛꯏ, "Good afternoon, my lady. ꯁꯅꯥ ꯀꯩꯊꯦꯜ ꯀꯣꯏꯔꯤꯕ꯭ꯔꯥ?" ꯂꯝꯕꯤ ꯊꯠꯂꯤꯕꯁꯤ ꯀꯅꯥꯅꯣ ꯈꯟꯅ ꯊꯤꯅ ꯆꯩꯒꯦ ꯇꯧꯕꯅꯤ꯫ ꯋꯤꯂꯤꯌꯝ ꯑꯣꯏꯔꯝꯕꯅ ꯅꯨꯄꯤꯗꯣ ꯅꯣꯛꯂꯗꯨꯅ ꯇꯣꯛꯂꯦ꯫ "ꯁꯥꯍꯦꯕ ꯃꯆꯥ, ꯂꯩ ꯂꯩꯒꯦ ꯂꯥꯛꯄꯅꯤ꯫" ꯋꯥꯍꯩꯗꯨꯗ ꯋꯤꯂꯤꯌꯝ ꯁꯅꯥꯒꯤ ꯈꯨꯠꯇ ꯄꯥꯏꯔꯤꯕ ꯂꯩ ꯃꯄꯨꯜꯗꯨꯗ ꯌꯦꯡꯉꯤ꯫ ꯑꯗꯨꯒ ꯈꯨꯗꯣꯝꯕꯤ ꯊꯤꯜꯂꯒ ꯍꯪꯉꯤ, "ꯀꯅꯥꯗ ꯄꯤꯒꯅꯤ? Is that for your ꯅꯤꯡꯊꯦꯝ?" ꯅꯨꯄꯤꯗꯣ ꯁꯨꯒꯠꯂꯞ ꯁꯨꯛꯇꯨꯅ ꯌꯦꯡꯉꯤ꯫ "ꯑꯩꯉꯣꯟꯗ ꯏꯪꯒ꯭ꯔꯥꯖꯤ ꯉꯥꯡꯂꯛꯀꯅꯨ ꯍꯥꯏꯔꯃꯛꯇꯗ ꯑꯩ ꯈꯪꯗꯦ ꯍꯥꯏꯔꯦꯗꯅ꯫" ꯋꯤꯂꯤꯌꯝ ꯅꯣꯛꯊꯣꯔꯛꯂꯦ꯫ "ꯁꯣꯏꯈ꯭ꯔꯦ, ꯃꯥꯏ ꯂꯦꯗꯤ, ꯑꯩ ꯃꯅꯤꯄꯨꯔꯤ ꯑꯔꯨꯕ ꯈꯪꯗꯦ꯫" ꯏꯕꯦꯝꯃ ꯁꯅꯥ ꯆꯠꯄ ꯍꯧꯏ꯫ ꯋꯤꯂꯤꯌꯝ ꯇꯨꯡ ꯏꯟꯅꯩ꯫ ꯆꯠꯅ ꯆꯠꯅ ꯋꯤꯂꯤꯌꯝꯒꯤ ꯄꯥꯎꯈꯨꯝ ꯄꯤ꯫ "ꯑꯗꯨꯛ ꯍꯩꯔꯗꯨꯕꯨ ꯀꯔꯤꯅꯣ? ꯅꯈꯣꯏꯒꯤ ꯃꯤꯁꯤꯡ ꯂꯣꯏꯅ ꯌꯥꯝ ꯁꯦꯡꯅ ꯃꯅꯤꯄꯨꯔꯤ ꯊꯣꯛꯏ꯫" ꯋꯤꯂꯤꯌꯝ ꯃꯀꯣꯛꯇꯨ ꯇꯞꯅ ꯅꯣꯝꯃꯤ꯫ ꯃꯤꯀꯨꯞ ꯑꯃ ꯋꯥꯈꯜ ꯈꯜꯂꯝꯃꯒ ꯍꯥꯏꯔꯛꯏ, "ꯑꯗꯣ ꯑꯩꯒꯤ ꯁꯨꯇꯤꯡ ꯌꯦꯡꯕ ꯆꯠꯁꯦ꯫ ꯍꯌꯦꯡ ꯏꯚꯤꯅꯤꯡ ꯐ꯭ꯔꯤ ꯑꯣꯏꯔꯗꯤ ꯑꯩꯈꯣꯏꯒꯤ ꯑꯥꯔꯃꯤꯁꯤꯡꯅ ꯁꯨꯇꯤꯡ ꯇ꯭ꯔꯦꯅꯤꯡ ꯇꯧꯐꯝꯗ ꯅꯪꯕꯨ ꯄꯨꯕꯤꯒꯦ꯫ ꯅꯪꯁꯨ ꯅꯣꯡꯃꯩ ꯀꯥꯞꯄ ꯇꯝꯃꯨ꯫ ꯅꯈꯣꯏꯒꯤ ꯐꯦꯃꯤꯂꯤ ꯃꯅꯤꯄꯨꯔꯤꯁꯤꯡꯅ ꯅꯨꯡꯁꯤꯗꯦ꯫ ꯄ꯭ꯔꯣꯇꯦꯛ ꯇꯧꯕꯗ ꯅꯪꯁꯨ ꯁꯨꯇꯤꯡ ꯍꯩꯕ ꯀꯥꯟꯅꯒꯅꯤ꯫" ꯍꯟꯗꯛꯃꯨꯛꯁꯨ ꯆꯞ ꯂꯦꯞꯄꯤ ꯅꯨꯄꯤꯗꯣ ꯃꯥꯒꯤ ꯍꯧꯅꯕꯤꯗꯣ ꯇꯧꯔꯛꯏ꯫ ꯏ ꯀꯥꯔꯞ ꯇꯧꯅ ꯑꯉꯥꯎꯕꯤꯒꯨꯝ ꯌꯧ ꯌꯧ ꯇꯧꯕꯗꯣ꯫ "ꯁꯥꯍꯦꯕ ꯃꯆꯥ, ꯑꯩꯒꯤ ꯈꯨꯠꯁꯦ ꯑꯔꯨꯝꯕ ꯅꯣꯡꯃꯩ ꯄꯥꯏꯅꯕ ꯅꯠꯇꯦ꯫ ꯎꯕ꯭ꯔꯥ? ꯑꯩꯅ ꯄꯥꯏꯔꯤꯕ ꯊꯣꯠ ꯊꯣꯠ ꯂꯥꯎꯕ ꯂꯩꯁꯦ, ꯁꯤꯒꯨꯝꯕ ꯄꯣꯠ ꯑꯊꯣꯠꯄ ꯄꯥꯏꯅꯕ ꯑꯩꯒꯤ ꯈꯨꯠ ꯁꯦꯝꯃꯛꯄꯅꯤ꯫ ꯅꯈꯣꯏꯒꯤ ꯅꯣꯡꯃꯩ ꯀꯥꯞꯄꯒꯤ ꯃꯈꯣꯜꯗꯣ ꯑꯩ ꯃꯤꯍꯨꯜ ꯌꯥꯝ ꯁꯨꯗꯦ꯫ ꯆꯠꯁꯤ ꯍꯥꯏꯔꯒꯅ ꯖꯒꯣꯏ ꯌꯦꯡꯕ ꯆꯠꯁꯤ꯫" "ꯖꯒꯣꯏ ꯍꯥꯏꯕꯗꯤ your classical dance, October full moonꯗ perform ꯇꯧꯕ ꯀꯨꯟꯖꯔꯥꯁ?" ꯏꯕꯦꯝꯃ ꯁꯅꯥꯗꯣ ꯁꯥꯎꯅꯤꯡꯅ ꯌꯦꯡꯂꯛꯏ꯫ ꯃꯤꯠꯌꯦꯡꯗꯨꯒꯤ ꯃꯔꯝꯗꯤ ꯋꯤꯂꯤꯌꯝꯅ ꯍꯥꯏꯔꯤꯕ ꯋꯥꯍꯩꯗꯣ ꯃꯄꯨꯡ ꯐꯥꯅ ꯑꯥꯔꯊ ꯈꯪꯗ꯭ꯔꯦ꯫ ꯋꯤꯂꯤꯌꯝ ꯍꯧꯖꯤꯛꯇꯗ ꯒ꯭ꯌꯥꯟ ꯑꯃꯨꯛ ꯇꯥꯔꯛꯏ꯫ ꯅꯣꯛꯇꯨꯅ ꯐꯥꯒꯤ ꯇꯧꯒꯦ ꯍꯥꯏꯅ ꯆꯤꯝꯕꯥꯜ ꯂꯦꯡꯕꯗꯅꯤ ꯅꯥꯀꯟꯒꯤ ꯁꯔꯛꯇꯨꯗ ꯀꯞꯅ ꯂꯥꯎꯅꯕꯒꯤ ꯈꯣꯟꯖꯦꯜ ꯇꯥꯔꯛꯄ꯫ ꯈꯣꯟꯖꯦꯜꯗꯨꯗ ꯇꯍꯥ ꯇꯍꯥ ꯂꯩꯗꯨꯅ ꯌꯦꯡꯂꯨꯏ꯫ ꯑꯣꯟꯊꯣꯛꯄꯅꯤ ꯃꯇꯧꯗꯣ꯫ ꯕ꯭ꯔꯤꯇꯤꯁ ꯁꯤꯐꯥꯏ ꯆꯕꯨꯜ ꯑꯃꯅ ꯁꯒꯣꯜ ꯇꯣꯡꯗꯨꯅ ꯃꯩꯇꯩ ꯅꯨꯄꯥꯁꯤꯡꯕꯨ ꯁꯥ ꯁꯟ ꯍꯣꯏꯗꯨꯅ ꯄꯨꯕꯒꯨꯝꯅ ꯁꯥꯖꯩꯅ ꯀꯟ ꯀꯟꯗꯨꯅ ꯄꯨꯔꯤ꯫ ꯃꯈꯣꯏꯗ ꯃꯈꯨꯠ ꯍꯜꯂꯛꯄ ꯈꯔꯗꯤ ꯊꯧꯔꯤ ꯊꯨꯗꯨꯅ ꯑꯆꯦꯟꯕ ꯁꯒꯣꯜꯅ ꯆꯤꯡꯗꯨꯅ ꯄꯨꯈꯤꯕꯁꯨ ꯌꯥꯎꯔꯤ꯫ ꯃꯇꯧ ꯑꯗꯨꯗꯤ ꯍꯤꯡꯂꯝꯒꯅꯤ ꯊꯥꯖꯗ꯭ꯔꯦ꯫ ꯁꯔꯛꯀꯤ ꯅꯥꯛ ꯌꯦꯠꯇ ꯀꯞ ꯂꯥꯎꯗꯨꯅ ꯃꯈꯣꯏꯕꯨ ꯇꯥꯟꯅꯔꯤ꯫ ꯃꯆꯥꯕꯨ ꯀꯧꯔꯤ ꯃꯃꯥꯅ, ꯃꯄꯨꯔꯣꯏꯕꯕꯨ ꯀꯧꯗꯨꯅ ꯀꯞꯂꯤ ꯃꯧ ꯅꯍꯥ ꯀꯌꯥ꯫ ꯆꯦꯟꯁꯤꯜꯂꯒ ꯃꯈꯣꯏꯕꯨ ꯀꯟꯒꯦ ꯍꯣꯠꯅꯕ ꯅꯨꯄꯤꯁꯤꯡꯕꯨ ꯕ꯭ꯔꯤꯇꯤꯁ ꯁꯤꯐꯥꯏꯁꯤꯡꯒꯤ ꯁꯥꯖꯩꯅ ꯂꯥꯝ ꯂꯥꯝꯗꯨꯅ ꯀꯟꯊꯠꯂꯤ꯫ ꯇꯣꯏꯅ ꯊꯣꯛꯄ ꯃꯇꯧ ꯑꯣꯏꯔꯕꯁꯨ ꯇꯥꯡꯅ ꯎꯕ ꯏꯕꯦꯝꯃ ꯁꯅꯥꯗꯤ ꯃꯇꯧꯗꯨꯗ ꯃꯤꯠ ꯌꯨꯡꯈꯠꯈ꯭ꯔꯦ꯫ ꯅꯥꯀꯟꯗ ꯂꯦꯞꯂꯝꯕ ꯋꯤꯂꯤꯌꯝ ꯍꯣꯏ ꯃꯥꯏ ꯍꯥꯏꯗꯦ꯫ ꯅꯨꯄꯤ ꯑꯉꯥꯡ ꯌꯥꯎꯅ ꯐꯨꯔꯤꯕ ꯕ꯭ꯔꯤꯇꯤꯁꯁꯤꯡꯕꯨ ꯁꯥꯎꯕꯒꯤ ꯃꯍꯨꯠꯇ ꯃꯆꯥ ꯑꯃꯁꯨꯡ ꯃꯄꯨꯔꯣꯏꯕ ꯀꯟꯒꯦ ꯆꯦꯟꯁꯤꯜꯂꯤꯕ ꯅꯨꯄꯤꯁꯤꯡꯗꯨꯗ ꯁꯥꯎꯅꯤꯡꯅ ꯌꯦꯡꯂꯤ꯫ ꯌꯦꯡꯕꯁꯨ ꯉꯝꯗ, ꯌꯦꯡꯗꯕꯁꯨ ꯉꯝꯗ ꯇꯔꯪ ꯑꯃꯗ ꯂꯦꯞꯂꯤꯉꯩ ꯂꯝꯕꯤꯒꯤ ꯅꯥꯀꯟꯒꯤ ꯀꯥꯆꯤꯟ ꯑꯃꯗꯒꯤ ꯈꯨꯗꯥꯞ ꯂꯥꯛꯇꯨꯅ ꯏꯕꯦꯝꯃ ꯁꯅꯥꯕꯨ ꯆꯤꯡꯁꯤꯟꯈꯤ꯫ ꯂꯦꯞꯂꯨꯔꯕ ꯁꯣꯔ ꯆꯣꯡꯂꯛꯂꯕꯣꯏ ꯅꯤꯡꯏ꯫ ꯄꯥꯈꯠꯅ ꯀꯅꯥꯅꯣ ꯌꯦꯡꯂꯤ꯫ ꯁꯦꯅꯨ ꯂꯦꯝꯕꯤ ꯑꯣꯏꯔꯝꯂꯦ꯫ ꯍꯤꯡꯂꯗꯧꯕꯣꯏ ꯈꯜꯂꯤ ꯍꯧꯖꯤꯛꯇ꯫ ꯑꯀꯟꯕ ꯃꯤꯍꯨꯜꯗꯣ ꯐꯥꯊꯔꯒ ꯇꯞꯅ ꯍꯪꯂꯛꯏ, ꯌꯥꯝꯅ ꯇꯞꯅ꯫ "ꯀꯔꯤꯅꯣ ꯁꯦꯅꯨ? ꯍꯧꯖꯤꯛ ꯑꯩꯅ ꯎꯈꯤꯕꯗꯣ ꯀꯔꯤ ꯃꯇꯧꯅꯣ?" ꯁꯦꯅꯨ ꯃꯕꯦꯝꯃꯕꯨ ꯇꯞꯅ ꯀꯣꯟꯈꯠꯂꯒ ꯍꯧꯒꯠꯍꯟꯅꯕ ꯍꯣꯠꯅꯩ꯫ "ꯏꯕꯦꯝꯃ ꯁꯅꯥ, ꯁꯅꯥ ꯀꯩꯊꯦꯜ ꯆꯠꯀꯦ ꯍꯥꯏꯔꯕꯁꯨ ꯅꯅꯥꯏ ꯑꯃ ꯊꯥꯔꯒ ꯑꯩꯕꯨ ꯀꯧꯕꯤꯔꯒ ꯆꯠꯄꯤꯕ ꯐꯕꯅꯤ꯫ ꯃꯇꯨꯡꯗꯗꯤ ꯏꯊꯟꯗ ꯆꯠꯄꯤꯒꯅꯨ꯫" ꯂꯥꯏꯖ ꯃꯀꯣꯛꯇꯨ ꯅꯥꯛ ꯌꯦꯠ ꯇꯞꯅ ꯍꯥꯏ, "ꯏꯊꯟꯗ ꯆꯠꯄꯗꯨ ꯑꯔꯥꯏꯕꯅꯤ꯫ ꯀꯔꯤꯒꯤꯅꯣ ꯃꯤ ꯑꯁꯨꯛ ꯊꯤꯅ ꯐꯨꯔꯤꯁꯤꯕꯣ? ꯀꯅꯥꯅ ꯀꯔꯤ ꯂꯥꯜꯂꯨꯔꯒꯦꯕ?" ꯁꯦꯅꯨ ꯂꯦꯝꯕꯤ ꯍꯥꯏꯅꯤꯡꯗꯦ꯫ ꯃꯤꯅ ꯄꯪꯍꯥꯏ ꯍꯥꯏꯔꯕꯁꯨ ꯃꯈꯣꯏꯒꯤ ꯏꯕꯦꯝꯃ ꯁꯅꯥꯒꯤ ꯃꯒꯨꯟ ꯃꯥꯅ ꯃꯨꯟꯅ ꯈꯪꯕꯅ ꯑꯗꯨꯒꯨꯝꯕ ꯑꯀꯤ ꯇꯨꯖꯨꯡꯕ ꯑꯁꯦ ꯌꯥꯔꯤꯃꯈꯩ ꯅꯥꯊꯩꯍꯟꯅꯤꯡꯕꯅꯤ꯫ ꯑꯗꯨꯕꯨ ꯎꯈ꯭ꯔꯕꯅꯤꯅ ꯍꯥꯏꯔꯛꯏ, "ꯁꯥꯍꯦꯕ ꯑꯃ ꯃꯥꯡꯈꯤ ꯃꯥꯜꯂꯦ꯫ ꯃꯗꯨ ꯉꯁꯤ ꯑꯌꯨꯛꯁꯤꯅ ꯐꯪꯂꯦ ꯍꯥꯏ꯫ ꯃꯩꯇꯩꯅ ꯍꯥꯠꯄꯅꯤ, ꯃꯩꯇꯩꯒꯤ ꯅꯨꯄꯥꯁꯤꯡꯅ ꯍꯥꯠꯂꯤ꯫ ꯎꯍꯧꯕ ꯁꯥꯈꯤ ꯂꯩꯔꯦ ꯍꯥꯏꯗꯨꯅ ꯌꯨꯝꯊꯣꯡ ꯈꯨꯗꯤꯡꯒꯤ ꯃꯩꯇꯩ ꯅꯨꯄꯥꯁꯤꯡ ꯋꯥꯍꯪ ꯄꯥꯎꯍꯪ ꯇꯧꯔꯤꯕꯅꯤ꯫ ꯃꯗꯨꯗ ꯊꯣꯔꯛꯇꯕꯁꯤꯡꯗꯣ ꯂꯝꯍꯦꯟꯕꯅꯤ ꯍꯥꯏꯗꯨꯅ ꯌꯨꯝ ꯌꯨꯝꯗꯒꯤ ꯐꯨꯗꯨꯅ ꯆꯤꯡꯊꯣꯛꯂꯒ ꯀꯪꯂꯥ ꯇꯝꯅ ꯄꯨꯔꯤꯕꯅꯤ꯫" ꯁꯦꯅꯨꯗ ꯈꯣꯟꯖꯦꯜ ꯑꯣꯜꯂꯛꯏ, ꯀꯞꯅꯤꯡꯂꯛꯏ ꯃꯥ꯫ ꯁꯅꯥꯗꯤ ꯋꯥ ꯉꯥꯡꯈꯤꯗ꯭ꯔꯦ꯫ ꯑꯍꯣꯕ ꯃꯔꯨꯝ ꯑꯃꯗꯒꯤ ꯁꯤꯄꯥꯏꯁꯤꯡꯅ ꯐꯨꯗꯨꯅ ꯄꯨꯔꯤꯕ ꯑꯁꯣꯛꯄꯁꯤꯡꯗꯣ ꯇꯨꯃꯤꯟ ꯌꯦꯡꯂꯒ ꯂꯩ꯫ ꯃꯉꯥꯡ ꯂꯨꯋꯥꯡ ꯍꯧꯈꯔꯦ, ꯈꯨꯃꯟ ꯃꯇꯝ ꯑꯣꯏꯔꯛꯂꯦ꯫ ꯀꯦꯒꯦ ꯃꯣꯏꯔꯥꯡ ꯃꯥꯏꯀꯩꯗ ꯅꯤꯛ ꯅꯤꯛ ꯂꯥꯎꯕ ꯂꯣꯛꯇꯥꯛ ꯏꯃꯥꯒꯤ ꯏꯌꯥꯏꯗ ꯀꯣꯏꯅ ꯀꯣꯏꯅ ꯄꯥꯏꯔꯝꯕ ꯎꯆꯦꯛꯁꯤꯡ ꯃꯅꯥꯛ ꯅꯛꯄ ꯄꯥꯃꯦꯜꯗ ꯄꯥꯏꯁꯤꯜꯂꯒ ꯁꯦꯝꯈꯤ ꯑꯍꯤꯡ ꯑꯃꯒꯤ ꯄꯣꯊꯥꯐꯝ꯫ ꯄꯟꯈꯥꯏꯖꯝ ꯀꯣꯂꯨꯞꯀꯤ ꯄꯨꯈ꯭ꯔꯤꯗ ꯆꯤꯡꯍꯤ ꯁꯝꯕꯥꯜ ꯂꯥꯡꯂꯤ ꯄꯟꯈꯥꯏꯖꯝ ꯅꯤꯉꯣꯜ ꯑꯌꯥꯝꯕ꯫ ꯅꯤꯡꯗꯨ ꯌꯩꯕ ꯑꯃꯨꯕ ꯁꯝꯂꯥꯡ ꯃꯅꯤꯡ ꯇꯝꯅ ꯊꯥꯗꯣꯛꯇꯨꯅ ꯄꯨꯈ꯭ꯔꯤꯗꯒꯤ ꯀꯥꯔꯛꯏ, ꯈ꯭ꯋꯥꯡꯗ ꯁꯅꯥꯕꯨꯟ ꯑꯃꯃꯝ ꯌꯦꯞꯂꯗꯨꯅ꯫ ꯃꯥꯒꯤ ꯃꯥꯒꯤ ꯃꯌꯨꯝ ꯆꯪꯅꯈꯤ꯫ ꯕ꯭ꯔꯥꯍꯃꯟ ꯀꯣꯂꯨꯞꯇꯒꯤ ꯈꯤꯡꯂꯛꯄ ꯀꯥꯡꯁꯤ ꯃꯈꯣꯜ ꯑꯗꯨꯅ ꯇꯥꯛꯂꯤ, ꯁꯟꯙ꯭ꯌꯥ ꯃꯇꯝ ꯑꯣꯏꯔꯛꯂꯦ, ꯇꯤꯟꯃꯨ ꯂꯥꯏꯃꯨ ꯇꯥꯟꯊꯣꯛꯇꯨꯅ ꯏꯆꯥ ꯏꯅꯥꯎ ꯀꯣꯟꯁꯤꯜꯂꯁꯤ꯫ ꯄꯨꯈ꯭ꯔꯤꯗꯒꯤ ꯁꯣꯛꯂꯛꯄꯗ ꯉꯥꯏꯔꯤꯕ ꯏꯁꯤꯡꯗꯣ ꯋꯥꯏ ꯐꯖꯅ ꯇꯩꯊꯣꯛꯂꯕ ꯁꯨꯃꯥꯡꯒꯤ ꯇꯨꯜꯁꯤ ꯃꯈꯣꯡꯗꯨꯗ ꯊꯝꯃꯤ꯫ ꯁꯪꯕ꯭ꯔꯩ ꯃꯅꯥꯒꯤ ꯃꯅꯝ ꯋꯪ ꯋꯪ ꯅꯝꯂꯕ ꯁꯝꯂꯥꯡ ꯑꯗꯨꯅ ꯀꯥꯕꯛ ꯀꯥꯕꯛ ꯀꯪꯂꯛꯄꯒꯤ ꯖ꯭ꯋꯥꯏ ꯂꯥꯎꯅ ꯍꯥꯏꯊꯔꯛꯄꯗꯣ ꯈꯣꯝꯖꯤꯜꯂꯒ ꯅꯥꯔꯨꯝꯗ ꯌꯦꯞꯁꯤꯜꯂꯤ꯫ ꯏꯃꯨꯡ ꯆꯪꯒꯦ ꯂꯩꯊꯣꯔꯛꯄ ꯃꯤꯠꯌꯦꯡꯗ ꯆꯨꯔꯤ ꯇꯥꯐꯝꯒꯤ ꯍꯩꯅꯧ ꯃꯈꯣꯡꯗꯨꯗ ꯉꯥꯗꯨꯅ ꯂꯦꯞꯂꯝꯕ ꯅꯨꯄꯥꯗꯣ ꯃꯤꯠꯆꯥꯟꯅꯔꯨꯔꯦ꯫ ꯃꯥꯕꯨ ꯌꯦꯡꯂꯝꯕ ꯑꯣꯏꯔ ꯃꯥꯜꯂꯦ꯫ ꯁꯛꯇꯝꯗꯨ ꯎꯕꯗ ꯃꯤꯍꯨꯜ ꯈꯖꯤꯛꯇꯪ ꯌꯥꯡꯈꯠꯂꯤ꯫ ꯑꯗꯨꯕꯨ ꯇꯞꯂꯤ ꯇꯞꯂꯤ ꯆꯪꯁꯤꯜꯂꯛꯂꯒ ꯏꯪꯅ ꯀꯧꯔꯛꯏ, "ꯂꯥꯛꯄꯤꯔꯝꯂꯤꯔꯣ ꯌꯥꯝꯕꯨꯡ? ꯀꯔꯤ ꯀꯔꯤ ꯆꯥꯔꯒꯦ? ꯆꯉꯥꯡ ꯂꯣꯜꯂꯛꯎꯔꯥ? ꯌꯥꯝꯕꯨꯡꯅ ꯍꯦꯛ ꯍꯦꯛ ꯊꯛꯄ ꯁꯤꯡ ꯃꯅꯝ ꯅꯝꯕ ꯆꯉꯥꯡꯗꯣ?" ꯃꯩꯔꯥꯕ ꯌꯥꯝ ꯃꯒꯨꯟ ꯂꯩꯅ ꯅꯣꯛꯂꯛꯏ꯫ ꯅꯣꯛꯃꯤ ꯅꯣꯛꯃꯤ ꯃꯀꯣꯛꯇꯣ ꯅꯣꯝꯂꯒ ꯈꯨꯝꯃꯤ, "ꯊꯛꯀꯦ꯫ ꯑꯩꯈꯣꯏ ꯏꯅꯦꯝꯁꯤꯅ ꯅꯪ ꯏꯁꯤꯡ ꯁꯣꯛꯄ ꯆꯠꯈꯤ ꯍꯥꯏ꯫ ꯑꯩ ꯅꯪꯒꯤ ꯆꯥ ꯊꯛꯄ ꯂꯥꯛꯄꯅꯤ꯫ ꯁꯤꯗ ꯂꯦꯞꯄꯤꯁꯤꯁꯨ ꯅꯪ ꯉꯥꯏꯔꯝꯕꯅꯤ꯫" ꯅꯣꯛꯆꯩ ꯃꯥꯁꯨ ꯍꯔꯥꯎꯅ꯫ "ꯀꯨꯏꯔꯣꯏ ꯌꯥꯝꯕꯨꯡ, ꯃꯤꯠꯅ ꯀꯨꯠꯄꯗ ꯂꯣꯜꯂꯛꯀꯦ꯫ ꯑꯗꯣ ꯌꯥꯝꯕꯨꯡ꯫" "ꯀꯩꯗꯧꯔꯦ?" ꯇꯣꯟ ꯃꯇꯤꯟ ꯇꯞꯅ ꯌꯣꯠꯊꯔꯒ, "ꯌꯥꯝꯕꯨꯡꯗꯤ ꯉꯔꯥꯡ ꯍꯦꯛ ꯊꯣꯛꯂꯛꯄꯒ ꯂꯥꯛꯀꯗꯕ ꯃꯥꯜꯂꯦ, ꯑꯗꯨꯒ ꯉꯁꯤ ꯑꯣꯏꯅ ꯂꯥꯛꯄꯤꯔꯦ꯫ ꯌꯥꯍꯧ ꯊꯦꯡꯕꯒꯤ ꯆꯠꯅꯕꯤꯁꯤꯅ ꯀꯗꯥꯏꯗꯒꯤ ꯃꯇꯧ ꯇꯝꯕꯤꯔꯨꯔꯕꯅꯣ ꯈꯪꯗꯦ꯫ ꯃꯁꯤ ꯌꯦꯡꯂꯨꯔꯗꯤ ꯉꯁꯤ ꯆꯥ ꯄꯤꯊꯛꯇꯕꯁꯨ ꯌꯥꯔꯕꯅꯤ꯫" ꯆꯦꯞꯅ ꯉꯥꯗꯨꯅ ꯂꯦꯞꯂꯝꯕꯗꯣ ꯆꯨꯝꯅ ꯐꯠ ꯂꯦꯞꯇꯨꯅ ꯋꯥꯔꯧꯕꯣꯏ ꯀꯩꯕꯣꯏ ꯍꯥꯏꯔꯛꯂꯤꯕꯗꯣ ꯄꯥꯎꯈꯨꯝ ꯇꯍꯥ ꯇꯍꯥ ꯄꯤꯔꯛꯏ꯫ "ꯑꯩꯒꯤ ꯊꯕꯛ ꯅꯪ ꯈꯪꯂꯤꯗꯨꯅꯤ꯫ ꯅꯨꯃꯤꯗꯥꯡꯁꯨ ꯑꯔꯨꯕ ꯊꯕꯛ ꯂꯩꯕꯒꯤ ꯆꯠꯊꯣꯔꯛꯄ ꯌꯥꯗꯦ꯫ ꯃꯅꯤꯄꯨꯔ ꯍꯦꯛ ꯌꯧꯔꯛꯄꯒ ꯑꯩꯗꯤ ꯅꯪꯒꯤ ꯑꯋꯥꯠ ꯑꯄꯥ ꯍꯪꯒꯦ ꯈꯟꯕꯅꯤ꯫" ꯇꯣꯟꯗꯣꯟ ꯁꯅꯥꯗꯨ ꯅꯨꯡꯉꯥꯏꯖꯗꯦ, ꯅꯨꯡꯉꯥꯏꯖꯗꯕ ꯖꯒꯥ ꯑꯃ ꯌꯥꯎꯈꯤꯗꯨꯅ ꯏꯇꯞ ꯇꯞꯅ ꯍꯥꯏꯔꯛꯏ, "ꯑꯩꯒꯤ ꯑꯋꯥꯠꯄꯗꯤ ꯌꯥꯝꯕꯨꯡ ꯈꯛꯇꯅꯤ꯫ ꯑꯩꯈꯣꯏꯒꯤ ꯏꯆꯤꯜ ꯏꯄ꯭ꯋꯥꯒꯤꯗꯤ ꯌꯥꯝꯕꯨꯡ ꯅꯠꯇꯅ ꯀꯦꯖꯐꯝ ꯂꯩꯇꯦ꯫ ꯅꯍꯥꯟ ꯃꯈꯩꯗꯤ ꯌꯨꯝꯗ ꯍꯦꯛ ꯊꯣꯔꯛꯄꯒ ꯏꯆꯤꯜ ꯏꯄ꯭ꯋꯥꯕꯨ ꯅꯤꯡꯁꯤꯡꯕꯤꯕꯅꯤ꯫ ꯉꯔꯥꯡꯗꯤ ꯑꯔꯦꯝꯕꯗ ꯑꯩꯕꯨ ꯀꯨꯏꯅ ꯉꯥꯏꯍꯟꯗꯨꯅ ꯊꯝꯕꯤꯔꯦ꯫" ꯍꯦꯟꯅ ꯅꯨꯡꯉꯥꯏꯇ꯭ꯔꯦ ꯅꯨꯄꯥꯗꯣ, ꯌꯥꯝ ꯀꯨꯏꯅ ꯉꯥꯏꯔꯝꯂꯗ꯭ꯔꯥ ꯈꯟꯗꯨꯅ꯫ ꯃꯥꯅ ꯋꯥ ꯍꯥꯏꯒꯦ ꯍꯣꯠꯅꯔꯤꯉꯩ ꯏꯃꯨꯡꯗꯒꯤ ꯃꯅꯦꯝ ꯁꯤꯖ ꯅꯨꯡꯊꯤꯜ ꯆꯥꯏꯕꯤ ꯊꯣꯔꯛꯏ꯫ ꯑꯅꯤꯗꯨꯅ ꯍꯩꯅꯧ ꯃꯈꯣꯡꯗ ꯂꯦꯞꯂꯝꯕꯗꯨ ꯎꯕꯗ ꯏꯆꯝ ꯆꯝꯅ ꯍꯥꯏꯔꯛꯏ, "ꯇꯣꯟ, ꯅꯪ ꯍꯜꯂꯛꯂꯦꯗꯅ꯫ ꯆꯠꯂꯣ, ꯆꯠꯂꯣ꯫ ꯂꯥꯏ ꯇꯤꯟꯒꯤ ꯊꯕꯛ ꯂꯣꯏꯁꯤꯜꯂꯒꯅꯦ, ꯆꯥ ꯑꯍꯥꯎꯕ ꯑꯃꯃꯝ ꯂꯣꯜꯂꯣ꯫ ꯆꯥ ꯊꯛꯁꯤ꯫ ꯅꯈꯣꯏ ꯌꯥꯝꯕꯨꯡ ꯂꯥꯛꯂꯤꯉꯩ ꯅꯪꯒꯤ ꯑꯋꯥꯠ ꯑꯄꯥ ꯍꯥꯏꯖꯍꯧꯔꯣ꯫ ꯅꯪꯅ ꯑꯩꯉꯣꯟꯗ ꯍꯥꯏꯅꯤꯡꯗꯕ ꯃꯌꯥꯝꯗꯣ ꯅꯈꯣꯏ ꯌꯥꯝꯕꯨꯡꯗ ꯆꯥ ꯑꯃ ꯄꯤꯊꯛꯂꯒꯅꯦ, ꯂꯣꯏꯅ ꯅꯤꯍꯧꯔꯣꯀꯣ꯫" ꯉꯥꯡꯅ ꯉꯥꯡꯅ ꯅꯣꯛꯇꯨꯅ ꯁꯨꯃꯥꯡ ꯃꯆꯤꯗ ꯊꯥꯔꯤꯕ ꯇꯦꯕꯜ ꯆꯧꯀ꯭ꯔꯤ ꯃꯅꯥꯛꯇꯨꯗ ꯆꯪꯁꯤꯜꯂꯒ ꯐꯝꯈꯤ꯫ ꯃꯩꯔꯥꯕꯁꯨ ꯇꯣꯟꯗꯣꯟ ꯁꯅꯥꯕꯨ ꯌꯦꯡꯂꯒ ꯏꯪꯅ ꯅꯣꯛꯇꯨꯅ ꯍꯥꯏꯔꯛꯏ, "ꯆꯠꯂꯣ, ꯂꯣꯏꯁꯤꯜꯂꯨꯔꯣ꯫ ꯑꯩ ꯅꯪꯒꯤ ꯗꯤꯃꯥꯟ ꯃꯌꯥꯝꯗꯣ ꯇꯥꯅꯕ ꯉꯥꯏꯔꯝꯒꯦ꯫" ꯇꯣꯟꯗꯣꯟ ꯁꯅꯥ ꯆꯪꯈ꯭ꯔꯦ꯫ ꯃꯥꯁꯨ ꯆꯪꯁꯤꯜꯂꯛꯂꯒ ꯃꯅꯦꯝꯁꯤꯒꯤ ꯅꯥꯛꯇ ꯐꯝꯂꯩ꯫ ꯅꯨꯡꯊꯤꯜ ꯆꯥꯏꯕꯤꯅ ꯃꯌꯥ ꯅꯨꯄꯥꯁꯦ ꯌꯥꯝꯅ ꯂꯨꯅ ꯇꯧꯏ꯫ ꯃꯥꯒꯤ ꯅꯪꯒꯟꯗ ꯆꯥꯎꯔꯛꯏ꯫ ꯃꯍꯥꯛꯅ ꯄꯟꯈꯥꯏ ꯆꯝꯗ ꯑꯣꯡꯂ ꯐꯥꯎꯕ ꯀꯣꯏꯄꯨ ꯄꯨꯔꯒ ꯃꯥꯒꯤ ꯅꯥꯛꯇ ꯊꯝꯃꯤ꯫ ꯃꯁꯤꯃꯛꯅꯁꯨ ꯄꯨꯡꯀꯛ ꯆꯥꯎꯔꯛꯄꯗꯒꯤ ꯄꯟꯈꯥꯏꯖꯝꯒꯤ ꯃꯇꯦꯡ ꯄꯥꯡꯅꯕ ꯂꯩꯔꯛꯂꯕ ꯇꯣꯟꯗꯣꯟ ꯁꯅꯥꯒ ꯃꯥꯒꯤ ꯃꯌꯥ ꯅꯨꯄꯥꯒ ꯑꯅꯛꯄ ꯃꯔꯤ ꯂꯩꯅꯩ꯫ ꯅꯨꯡꯁꯤꯅꯕꯗꯤ ꯅꯠꯇꯦ, ꯑꯗꯨꯕꯨ ꯃꯔꯤ ꯑꯃꯗꯤ ꯂꯩꯅꯩ, ꯌꯥꯝꯅ ꯅꯛꯄ ꯃꯔꯤ ꯑꯃ꯫ ꯊꯣꯡꯒꯥꯜꯂꯣꯝꯗ ꯑꯃꯨꯛ ꯌꯦꯡꯂꯛꯄꯗꯅ ꯀꯣꯏꯊꯤ ꯊꯤꯔꯨꯕꯒꯤ ꯃꯍꯩ ꯑꯣꯏꯅ ꯄꯟꯈꯥꯏꯖꯝꯅ ꯂꯩꯈꯤ ꯄꯥꯎ ꯇꯥꯔꯕꯗ ꯂꯩ ꯑꯃꯇꯪ ꯄꯤꯗꯨꯅ ꯃꯌꯥꯟ ꯁꯤꯡꯖꯨꯒꯤ ꯂꯃꯟ ꯁꯤꯡꯂꯨꯒꯦ ꯈꯟꯅ ꯂꯥꯛꯆꯕ ꯅꯨꯄꯤꯗꯣ ꯍꯨꯔꯥꯟꯕꯤꯒꯨꯝ ꯄꯟꯈꯥꯏꯖꯝꯒꯤ ꯊꯣꯡꯒꯥꯜꯗ ꯍꯧꯕ ꯁꯝꯕꯂꯩ ꯃꯔꯨꯝꯗ ꯄꯥꯛꯊꯔꯒ ꯂꯩ꯫ ꯃꯊꯟꯗ ꯅꯠꯇꯦ ꯄꯥꯛꯊꯔꯤꯕꯗꯣ, ꯃꯥꯒꯤ ꯇꯨꯡꯗ ꯁꯦꯅꯨ ꯂꯦꯝꯕꯤ ꯄꯥꯛꯊꯔꯤ꯫ ꯁꯦꯅꯨꯒꯤ ꯃꯊꯪꯗꯅ ꯃꯈꯣꯏꯒꯤ ꯗ꯭ꯔꯥꯏꯚꯔ ꯐꯩꯖꯥꯎ꯫ ꯂꯤꯂꯥꯗꯨ ꯄꯨꯟꯅ ꯌꯦꯡꯂꯕꯗꯨꯗ ꯏꯕꯦꯝꯃ ꯁꯅꯥꯗꯨ ꯆꯤꯔꯣꯜꯒꯤ ꯈꯣꯟꯖꯦꯜꯗ ꯏꯁꯧ ꯂꯥꯡꯉꯤ, ꯑꯅꯤꯗꯨ ꯇꯥꯅꯕ ꯃꯑꯣꯡꯗ꯫ "ꯑꯩꯅ ꯈꯪꯂꯕꯅꯤ, ꯑꯩꯅꯕꯨ ꯆꯤꯡꯅꯔꯗꯤ ꯍꯦꯛꯇ ꯆꯨꯝꯂꯗꯧꯅꯤ꯫ ꯄꯟꯈꯥꯏꯖꯝ ꯀꯣꯂꯨꯞꯇꯕꯨ ꯆꯠꯈ꯭ꯔꯗꯤ ꯚꯨꯠ ꯃꯥꯟꯕꯤ ꯁꯝ ꯁꯥꯡꯕꯤꯁꯤꯒ ꯍꯦꯛꯇ ꯏꯔꯥꯡ ꯇꯧꯗꯨꯅ ꯂꯩꯊꯣꯛꯑꯦ ꯍꯥꯏꯕꯁꯦ ꯑꯩꯒꯤ ꯁꯤꯐꯥꯏꯁꯤꯡꯅ ꯄꯥꯎ ꯇꯝꯗꯨꯅ ꯈꯪꯂꯕꯅꯤ꯫" ꯃꯤꯅ ꯏꯁꯧ ꯂꯥꯡꯂꯤꯉꯩ ꯇꯥꯟꯖꯥꯗꯨꯗ ꯗ꯭ꯔꯥꯏꯚꯔꯗꯨ ꯁꯣꯜꯂꯤ ꯁꯣꯜꯂꯤ ꯀꯥꯔꯟ ꯐꯨꯔꯛꯏ꯫ "ꯁꯤꯐꯥꯏ ꯍꯥꯏꯕ ꯅꯠꯇꯦ ꯏꯕꯦꯝꯃ ꯁꯅꯥ, ꯁ꯭ꯄꯥꯏ ꯍꯥꯏꯕꯅꯤ꯫" ꯏꯕꯦꯝꯃ ꯁꯅꯥꯗꯨ ꯃꯃꯤꯠ ꯂꯩꯖꯕꯤ ꯊꯥꯗꯨꯅ ꯄꯩꯔꯒ ꯗ꯭ꯔꯥꯏꯚꯔꯗꯨꯗ ꯌꯦꯡꯉꯤ꯫ "ꯇꯥ ꯐꯩꯖꯥꯎ, ꯅꯪ ꯉꯁꯤ ꯈꯨꯅꯤꯡꯅ ꯁꯨꯔꯒ ꯍꯥꯠꯂꯗꯤ ꯅꯈꯣꯏ ꯏꯅꯝꯃꯗꯣ ꯑꯔꯦꯝꯕꯗ ꯀꯞꯂꯒ ꯇꯣꯛꯀꯅꯤ꯫ ꯃꯩ ꯆꯥꯛꯂꯤꯕ ꯊꯃꯣꯏꯁꯤꯗ ꯎꯆꯥꯟ ꯑꯀꯪꯕ ꯂꯪꯁꯤꯜꯂꯛꯀꯅꯣ꯫ ꯆꯠꯂꯣ, ꯒꯥꯔꯤꯗ ꯂꯩꯔꯝꯃꯣ꯫ ꯑꯩꯒꯤ ꯊꯣꯛꯄ ꯂꯨꯝꯖꯍꯧꯒꯦ, ꯅꯪꯕꯨ ꯌꯥꯎꯗꯕ ꯌꯥꯗꯦ ꯍꯥꯏꯗꯦ꯫" ꯗ꯭ꯔꯥꯏꯚꯔꯗꯨ ꯁꯤꯟ ꯈꯨꯝꯖꯗ꯭ꯔꯦ, ꯄꯥꯛꯊꯗꯨꯅ ꯇꯨꯃꯤꯟ ꯊꯣꯛꯈ꯭ꯔꯦ꯫ ꯑꯃꯨꯛꯇꯪꯒ ꯐꯩꯅ ꯌꯦꯡꯂꯝꯂꯒ ꯅꯨꯡꯊꯤꯜ ꯆꯥꯏꯕꯤꯒ ꯋꯥꯔꯤ ꯇꯧꯗꯨꯅ ꯐꯝꯂꯤꯕ ꯅꯨꯄꯥꯗꯣ ꯆꯦꯞꯊ ꯆꯦꯞꯊ ꯌꯦꯡꯉꯤ꯫ ꯄꯨꯛꯅꯤꯡ ꯑꯗꯨꯅ ꯃꯅꯦ ꯃꯌꯥ ꯑꯅꯤꯗꯨꯗ ꯂꯨꯞꯂꯤꯉꯩ ꯇꯨꯡꯗꯒꯤ ꯁꯨꯠ ꯁꯨꯠ ꯇꯧꯕ ꯃꯈꯣꯜ ꯑꯃ ꯇꯥꯏ, ꯌꯥꯝꯅ ꯅꯛꯅ꯫ ꯏꯕꯦꯝꯃ ꯁꯅꯥ ꯇꯍꯥ ꯇꯍꯥ ꯌꯦꯡꯂꯛꯏ꯫ ꯁꯦꯅꯨ ꯂꯦꯝꯕꯤ ꯀꯞꯇꯨꯅ ꯂꯩꯔꯝꯂꯦ꯫ ꯀꯩ ꯇꯧꯔꯕꯅꯣ ꯈꯟꯅ ꯏꯄꯥ ꯄꯥꯈꯠꯅ ꯍꯪꯉꯤ꯫ "ꯀꯩꯗꯧꯔꯒꯦ ꯁꯦꯅꯨ? ꯀꯔꯤꯒꯤꯅꯣ ꯅꯪꯅ ꯀꯞꯄꯤꯗꯨꯕꯣ?" ꯁꯦꯅꯨ ꯃꯀꯣꯛ ꯅꯥꯛ ꯌꯦꯠ ꯇꯞꯅ ꯍꯥꯏ꯫ ꯍꯧꯖꯤꯛꯇ ꯃꯨꯟꯅ ꯌꯦꯡꯁꯤꯜꯂꯨꯕꯗ ꯎꯔꯛꯂꯦ, ꯁꯦꯅꯨꯗꯤ ꯍꯥꯟꯅꯗꯒꯤ ꯀꯞꯇꯨꯅ ꯂꯩꯕꯒꯤ ꯃꯃꯤꯠ ꯏꯄꯣꯝ ꯄꯣꯝꯗꯨꯅ ꯂꯩꯔꯝꯂꯦ꯫ ꯃꯇꯧꯗꯨꯗ ꯁꯅꯥꯗꯣ ꯑꯃꯨꯛ ꯂꯨꯊꯅ ꯍꯪꯉꯤ, "ꯅꯁꯥꯒ ꯉꯝꯗꯕ꯭ꯔꯥ? ꯉꯝꯗ꯭ꯔꯗꯤ ꯅꯆꯤꯟꯗꯣ ꯍꯥꯏꯕ ꯌꯥꯗ꯭ꯔꯥ? ꯅꯉꯣꯟꯗ ꯀꯅꯥꯅ ꯑꯩꯒꯤ ꯅꯥꯛꯇ ꯂꯥꯛꯇꯕ ꯌꯥꯗꯦ ꯍꯥꯏ? ꯆꯠꯂꯣ, ꯁ꯭ꯋꯥꯏ ꯀꯞꯁꯤꯜꯂꯛꯀꯅꯣ꯫ ꯇꯥ ꯐꯩꯖꯥꯎꯗ ꯍꯥꯏꯔꯒ ꯅꯌꯨꯝ ꯐꯥꯎ ꯊꯤꯜꯍꯜꯂꯣ꯫" ꯃꯤꯅ ꯇꯥꯔꯕꯗꯤ ꯀꯔꯤ ꯈꯣꯟꯗꯥꯅꯣ ꯍꯥꯏꯒꯅꯤ꯫ ꯑꯗꯨꯕꯨ ꯁꯦꯅꯨ ꯂꯦꯝꯕꯤ ꯊꯣꯏꯅ ꯈꯟꯖꯤꯜꯂꯨꯗꯦ꯫ ꯋꯥꯈꯜꯗꯣ ꯑꯃꯔꯣꯝꯗ ꯆꯠꯈ꯭ꯔꯅꯤ ꯈꯟꯕꯅ ꯍꯥꯏꯔꯛꯏ, "ꯏꯁꯥ ꯉꯝꯗꯕ ꯅꯠꯇꯦ, ꯏꯁꯥ ꯀꯩꯁꯨ ꯇꯧꯗꯦ꯫" "ꯑꯗꯨꯗꯤ ꯀꯔꯤꯒꯤ ꯀꯞꯂꯤꯅꯣ? ꯃꯔꯝ ꯂꯩꯇꯅ ꯀꯞꯄ ꯌꯥꯕ꯭ꯔꯥ? ꯅꯪꯕꯨ ꯑꯉꯥꯎꯕꯤꯔꯥ?" ꯁꯦꯅꯨ ꯃꯄꯤ ꯇꯩꯊꯣꯛꯂꯒ ꯏꯇꯞ ꯇꯞꯅ ꯈꯨꯝꯃꯤ, "ꯁꯥꯍꯦꯕ ꯁꯤꯕꯒꯤ ꯋꯥꯍꯪ ꯄꯥꯎꯍꯪ ꯇꯧꯕꯗ ꯑꯩꯒꯤ ꯏꯕꯨꯡꯁꯨ ꯆꯠꯂꯨꯏ꯫ ꯋꯥꯍꯪ ꯈꯛꯇ ꯍꯪꯗꯦ, ꯌꯥꯝꯅ ꯊꯤꯅꯁꯨ ꯐꯨꯕꯤꯔꯛꯂꯦ꯫ ꯃꯈꯨꯠꯇꯨ ꯂꯣꯏꯅ ꯇꯦꯛꯂꯦ꯫ ꯏꯅꯝꯃꯒ ꯍꯤꯒꯥꯏ ꯌꯩꯒꯅꯤ ꯍꯥꯏꯍꯧꯏ꯫ ꯍꯣꯁꯄꯤꯇꯥꯜꯗ ꯄꯨꯗ꯭ꯔꯕꯗꯤ ꯐꯔꯔꯣꯏ꯫" "ꯑꯗꯨꯕꯨ ꯀꯞꯂꯒ ꯐꯕ꯭ꯔꯥ? ꯀꯣꯛ ꯄꯨꯗꯨꯅ ꯌꯦꯡꯍꯜꯂꯣ꯫" ꯁꯦꯅꯨ ꯅꯨꯡꯉꯥꯏꯇꯅ ꯌꯦꯡꯂꯛꯏ, ꯄꯦꯔꯤ ꯄꯦꯔꯤ ꯇꯧꯗꯨꯅ꯫ "ꯄꯩꯁꯥ ꯂꯩꯇꯤꯌꯦ ꯁꯅꯥ꯫ ꯑꯪꯒ꯭ꯔꯦꯖꯀꯤ ꯑꯅꯥ ꯂꯥꯌꯦꯡꯁꯪ ꯄꯩꯁꯥ ꯌꯥꯝ ꯆꯥꯎꯏ꯫ ꯃꯈꯣꯏꯗ ꯆꯠꯇꯨꯅ ꯂꯥꯌꯦꯡꯂꯨꯅꯕ ꯄꯩꯁꯥ ꯂꯩꯇꯦ꯫ ꯏꯕꯨꯡꯗꯨ ꯄꯨꯟꯁꯤ ꯆꯨꯞꯄꯒꯤ ꯁꯣꯏꯅꯥꯏꯔꯅꯤ ꯈꯟꯕꯗ ꯑꯩꯒꯤ ꯄꯤꯁꯤ ꯂꯦꯞꯄꯨ ꯌꯥꯗꯦ꯫" ꯍꯧꯖꯤꯛꯇꯤ ꯈꯪꯂꯦ ꯁꯦꯅꯨꯅ ꯀꯞꯄꯒꯤ ꯃꯔꯝ꯫ ꯉꯥꯏꯍꯥꯛꯇꯪ ꯇꯨꯃꯤꯟ ꯂꯩꯈꯤ꯫ ꯆꯦꯛꯃꯣꯛ ꯂꯥꯎꯈꯤꯗꯦ꯫ ꯃꯤꯀꯨꯞ ꯈꯔ ꯋꯥꯈꯜ ꯈꯜꯂꯨꯔꯒ ꯎꯄꯥꯏ ꯑꯃ ꯂꯥꯛꯂꯕꯒꯨꯝꯅ ꯈꯨꯗꯥꯡꯗ ꯍꯥꯏꯐꯦꯠ ꯊꯥꯡꯒꯠꯂꯤ꯫ ꯑꯣꯏ ꯊꯪꯕ ꯈꯨꯗꯥꯡꯗ ꯁꯤꯔꯤꯕ ꯑꯁꯦꯡꯕ ꯁꯅꯥꯅ ꯁꯥꯕ ꯘꯔꯤ ꯃꯆꯥ ꯑꯗꯣ ꯄ꯭ꯔꯞ ꯄ꯭ꯔꯞ ꯂꯧꯊꯣꯛꯂꯒ ꯁꯦꯅꯨꯒꯤ ꯈꯨꯠꯇꯨ ꯂꯥꯝꯗꯨꯅ ꯂꯧꯔꯒ ꯀꯤꯠ ꯅꯝꯁꯤꯜꯂꯤ꯫ "ꯁꯦ, ꯃꯁꯤ ꯅꯪꯒꯤ ꯑꯣꯏꯔꯕꯅꯤ꯫ ꯑꯩꯅ ꯅꯪꯉꯣꯟꯗ ꯄꯤꯔꯕꯅꯤ꯫ ꯀꯥꯏꯕꯗ ꯄꯩꯁꯥ ꯌꯥꯝ ꯐꯪꯒꯅꯤ꯫ ꯄꯩꯁꯥꯗꯨꯅ ꯂꯥꯌꯦꯡꯕꯗ ꯁꯤꯖꯤꯟꯅꯧ꯫ ꯆꯠꯂꯣ ꯁꯦꯅꯨ꯫ ꯀꯨꯏꯅ ꯂꯩꯔꯗꯤ ꯑꯍꯩꯕ ꯗꯣꯛꯇꯔꯅ ꯌꯦꯡꯂꯁꯨ ꯐꯔꯣꯏ꯫" ꯈꯪꯉꯤ ꯁꯦꯅꯨ ꯃꯁꯤꯃꯛ ꯇꯧꯔꯛꯀꯅꯤ ꯍꯥꯏꯕ꯫ ꯃꯥꯒꯤ ꯏꯕꯦꯝꯃ ꯁꯅꯥꯁꯦ ꯈꯣꯟꯗꯥ ꯊꯤ, ꯃꯆꯤꯡ ꯊꯤ, ꯃꯕꯨꯛ ꯐꯠꯇꯦ, ꯂꯥꯏꯔꯕꯕꯨ ꯎꯁꯤꯠꯇꯦ ꯍꯥꯏꯅꯕꯅꯤ ꯃꯤꯌꯥꯝꯅ꯫ ꯑꯗꯨꯕꯨ ꯃꯥꯅ ꯈꯪꯉꯤ ꯃꯥꯒꯤ ꯏꯕꯦꯝꯃꯒꯤ ꯃꯒꯨꯟ꯫ ꯑꯗꯨꯃꯛꯄꯨ ꯁꯦꯅꯨ ꯘꯔꯤꯗꯨ ꯂꯧ ꯍꯥꯏꯕ ꯌꯥꯗꯦ꯫ ꯏꯕꯦꯝꯃ ꯁꯅꯥꯅ ꯇꯊꯤ ꯇꯊꯤ ꯆꯩꯊꯠꯂꯤ, ꯗꯞ ꯇꯧꯗꯨꯅ ꯉꯥꯡꯂꯒ ꯁꯦꯅꯨꯕꯨ ꯅꯝꯗꯨꯅ ꯆꯠꯂꯣ ꯍꯥꯏꯅ ꯇꯥꯜꯂꯤ꯫ ꯃꯄꯨꯛꯅꯤꯡ ꯅꯨꯡꯁꯤ ꯅꯨꯡꯁꯤꯅ ꯁꯦꯅꯨ ꯘꯔꯤꯗꯨ ꯄꯥꯏꯗꯨꯅ ꯃꯌꯨꯝꯗ ꯆꯦꯟꯈꯤ꯫ ꯁꯦꯅꯨꯅ ꯆꯦꯟꯈꯤꯕꯗꯣ ꯃꯤꯠꯌꯦꯡꯒꯤ ꯋꯥꯡꯃ ꯂꯥꯟꯗ꯭ꯔꯤ ꯐꯥꯎꯕ ꯃꯃꯤꯠꯅ ꯀꯣꯏꯇꯥꯟ ꯇꯥꯟꯅꯔꯒ ꯌꯦꯡꯂꯨꯔꯒ ꯁꯣꯔ ꯃꯄꯤ ꯑꯃ ꯍꯣꯟꯗꯣꯛꯏ꯫ ꯃꯩꯔꯥꯕꯕꯨ ꯑꯃꯨꯛ ꯅꯤꯡꯁꯤꯡꯂꯛꯇꯨꯅ ꯏꯕꯦꯝꯃ ꯁꯅꯥꯗꯣ ꯃꯣꯂꯤ ꯃꯣꯂꯤ ꯁꯝꯕꯜꯂꯩ ꯃꯔꯨꯝꯗꯩ ꯑꯃꯨꯛ ꯄꯥꯛꯊꯗꯨꯅ ꯃꯥꯅ ꯍꯥꯟꯅ ꯌꯦꯡꯂꯝꯕ ꯃꯥꯏꯀꯩꯗ ꯌꯦꯡꯅꯕ ꯍꯣꯠꯅꯩ꯫ ꯑꯗꯨꯕꯨ ꯈꯪꯄ꯭ꯔꯦꯛ ꯍꯦꯛ ꯈꯪꯉꯤ, ꯅꯤꯡꯒꯥꯡ ꯐꯝꯂꯝꯕꯗꯣ ꯂꯩꯃꯥꯏꯗ ꯉꯦꯛ ꯐꯝꯊꯩ꯫ ꯑꯔꯥꯎꯕ ꯃꯃꯤꯠꯇꯨ ꯅꯣꯟꯈꯠꯂꯒ ꯇꯒꯨꯞ ꯇꯒꯨꯞ ꯇꯊꯛ ꯇꯊꯛ ꯌꯦꯡꯈꯠꯂꯤ꯫ ꯒ꯭ꯔꯣꯡ ꯍꯦꯛ ꯃꯤꯠꯆꯥꯟꯅꯩ ꯁꯨꯒꯠꯇꯨꯅ ꯃꯥꯕꯨ ꯌꯦꯡꯂꯝꯕ ꯔꯥꯁꯤ ꯂꯩꯕ ꯅꯨꯄꯥꯗꯨꯒ꯫ ꯅꯨꯄꯥ ꯑꯗꯨꯕꯨ ꯁꯦꯀꯦꯟ ꯑꯃꯗ ꯃꯃꯤꯠꯇꯣ 10ꯔꯛ ꯀꯨꯞꯇꯨꯅ ꯌꯦꯡꯂꯤ꯫ ꯆꯦꯟꯐꯝ ꯂꯩꯔꯔꯣꯏ ꯈꯪꯂꯕꯗ ꯏꯕꯦꯝꯃ ꯁꯅꯥ ꯗꯟꯗꯤꯗ ꯅꯣꯛꯈꯤ ꯅꯣꯛꯈꯤ ꯇꯧꯗꯨꯅ ꯃꯈꯨꯠꯇꯣ ꯍꯥꯏꯐꯦꯠ ꯊꯥꯡꯒꯠꯂꯒ ꯇꯞꯂꯤ ꯇꯞꯂꯤ ꯍꯥꯏꯔꯛꯏ, "ꯉꯔꯥꯡꯒꯤ ꯃꯌꯥꯟ ꯁꯤꯡꯖꯨꯗꯣ, ꯃꯍꯦꯁꯣꯔꯤ ꯅꯤꯡꯊꯦꯝ, ꯊꯝꯕꯧ ꯃꯅꯝ ꯅꯝꯕ꯫" ꯃꯊꯛꯉꯥꯡ ꯑꯣꯜꯂꯕ ꯏꯪꯒ꯭ꯔꯥꯖꯤꯗꯨꯃꯒ ꯑꯔꯣꯏꯕꯒꯤ ꯎꯁꯤꯠ ꯊꯑꯣꯏꯈꯤꯗ꯭ꯔꯕ ꯋꯥꯍꯩꯗꯨꯅꯤ꯫ ꯂꯩꯔꯝꯂꯤꯕ ꯐꯤꯕꯝ ꯑꯗꯨ ꯁꯨꯞꯆꯤꯜꯂꯒ ꯄꯨꯂꯞ ꯌꯦꯡꯂꯨꯕꯗ ꯃꯩꯔꯥꯕ ꯆꯤꯝꯕꯥꯜ ꯈꯪꯆꯤꯛ ꯆꯤꯛꯁꯤꯜꯂꯤ꯫ ꯅꯣꯛꯅꯤꯡꯕ ꯈꯥꯡꯕꯒꯤ ꯆꯤꯛꯂꯤꯕ ꯆꯤꯝꯕꯥꯜꯂꯥ, ꯁꯥꯎꯅꯤꯡꯕꯒꯤ ꯆꯤꯛꯂꯕ ꯆꯤꯝꯕꯥꯜꯂꯥ, ꯋꯥꯍꯪ ꯑꯣꯏꯗꯨꯅ ꯂꯩꯍꯧꯔꯦ꯫ ꯄꯥꯎꯈꯨꯝ ꯄꯤꯒꯗꯕ ꯃꯥꯗꯤ ꯆꯤꯝꯕꯥꯜ ꯆꯤꯛꯇꯨꯅ ꯂꯩꯈ꯭ꯔꯦ꯫ ꯅꯤꯡꯁꯤꯡꯂꯛꯏ ꯃꯔꯤ ꯃꯔꯤ꯫ The Manipuris do not shut up their women, as is the custom in most parts of India, and they are much more enlightened and intelligent in consequence. ꯃꯅꯤꯄꯨꯔꯒꯤ ꯑꯁꯦꯡꯕ ꯃꯔꯨꯞ ꯃꯤꯁꯇꯔ ꯒ꯭ꯔꯤꯝꯋꯨꯗ ꯑꯃꯗꯤ ꯃꯤꯁꯇ꯭ꯔꯦꯁ ꯒ꯭ꯔꯤꯝꯋꯨꯗꯅ ꯏꯔꯝꯕ My Three Years in Manipur ꯍꯥꯏꯔꯤꯕ ꯂꯥꯏꯔꯤꯛꯇꯨꯗ ꯃꯌꯦꯛ ꯂꯥꯅ ꯏꯔꯝꯕ ꯒ꯭ꯔꯤꯝꯋꯨꯗ ꯁꯥꯍꯦꯕꯀꯤ ꯂꯣꯏꯅꯕꯤꯅ ꯃꯅꯤꯄꯨꯔꯤꯁꯤꯡꯗ ꯐꯣꯡꯗꯣꯛꯂꯝꯕ ꯃꯣꯠ ꯑꯃꯅꯤ꯫ ꯃꯔꯨꯑꯣꯏꯅ ꯃꯅꯤꯄꯨꯔꯤ ꯅꯨꯄꯤꯁꯤꯡꯒꯤ ꯊꯧꯅꯥ ꯂꯩꯕ ꯑꯃꯗꯤ ꯐꯖꯕ ꯃꯆꯠꯁꯤꯡ ꯃꯤꯁꯇ꯭ꯔꯦꯁ ꯒ꯭ꯔꯤꯝꯋꯨꯗꯅ ꯉꯥꯎꯖꯕꯅꯤ꯫ ꯕ꯭ꯔꯤꯇꯤꯁ ꯈꯨꯗꯤꯡꯃꯛ ꯃꯅꯤꯄꯨꯔꯤ ꯍꯥꯠꯂꯨꯔꯣ ꯍꯥꯏꯗꯨꯅ ꯂꯥꯛꯈꯤꯕ ꯅꯠꯇꯦ꯫ ꯂꯩꯔꯤꯕ ꯅꯤꯡꯊꯧ ꯃꯆꯥꯁꯤꯡꯒ ꯆꯥꯟꯅꯕ ꯃꯈꯣꯏꯒꯤ ꯂꯣꯟ ꯇꯝꯗꯨꯅ ꯃꯊꯛ ꯊꯣꯡꯕ ꯑꯣꯐꯤꯁꯥꯔꯁꯤꯡꯒꯤ ꯋꯥ ꯊꯃꯣꯏ ꯑꯃꯗꯤ ꯋꯥꯈꯜꯗ ꯍꯥꯞꯇꯨꯅ ꯂꯥꯛꯈꯤꯕ ꯉꯥꯛꯇꯅꯤ꯫ ꯃꯗꯨꯕꯨ ꯊꯕꯛ ꯑꯣꯏꯅ ꯄꯥꯡꯊꯣꯛꯄ ꯉꯝꯈꯤꯗꯕ ꯀꯌꯥ ꯑꯃ ꯂꯩ꯫ ꯑꯗꯨꯕꯨ ꯈꯖꯤꯛꯇꯪ ꯑꯣꯏꯔꯕꯁꯨ ꯊꯕꯛꯇꯣ ꯑꯣꯟꯊꯣꯛꯂꯝꯕ ꯁꯥꯍꯦꯕꯁꯤꯡ ꯌꯥꯎꯈꯤꯗꯕ ꯅꯠꯇꯦ꯫ ꯃꯈꯣꯏꯁꯤꯡꯗꯨꯒꯤ ꯃꯔꯛꯇ ꯒ꯭ꯔꯤꯝꯋꯨꯗꯁꯨ ꯑꯃꯅꯤ꯫ ꯄꯟꯕ ꯌꯥꯕ ꯃꯒꯨꯟꯗꯤ ꯇꯞꯅ ꯇꯞꯅ ꯅꯤꯡꯁꯤꯡꯕ ꯐꯩ꯫ ꯑꯗꯨꯕꯨ ꯍꯦꯟꯅ ꯅꯤꯡꯁꯤꯡꯒꯗꯕ ꯑꯃꯗꯤ ꯃꯍꯥꯛ ꯃꯅꯥꯎ ꯏꯕꯨꯡꯉꯣ ꯀꯣꯏꯔꯦꯡꯒꯤ ꯆꯥꯟꯅꯔꯞ ꯇꯧꯕ ꯃꯔꯨꯞ ꯑꯃꯗꯤ ꯑꯣꯏꯔꯝꯃꯤ꯫ ꯃꯅꯥꯎ ꯏꯕꯨꯡꯉꯣ ꯀꯣꯏꯔꯦꯡꯒ ꯆꯥꯟꯅꯔꯕ ꯃꯤꯑꯣꯏ ꯍꯥꯏꯕꯁꯤ ꯃꯥꯟꯅꯕ ꯃꯒꯨꯟ ꯈꯔꯗꯤ ꯑꯗꯨꯛ ꯌꯥꯎꯔꯝꯂꯒꯅꯤ꯫ ꯀꯔꯤꯒꯨꯝꯕ ꯀꯥꯟꯗ ꯁꯪꯒꯅ ꯑꯩꯈꯣꯏꯒꯤ ꯏꯒꯨꯟ ꯂꯦꯞꯄꯁꯨ ꯌꯥꯎꯈꯤꯗꯕ ꯅꯠꯇꯦ꯫ ꯏꯔꯝꯃꯤ ꯑꯁꯤꯃꯁꯨ ꯃꯍꯥꯛꯅ ꯒ꯭ꯔꯤꯝꯋꯨꯗ ꯁꯥꯍꯦꯕꯀꯤ ꯂꯣꯏꯅꯕꯤꯅ ꯃꯅꯥꯎ ꯏꯕꯨꯡꯉꯣ ꯀꯣꯏꯔꯦꯡꯗ ꯊꯝꯂꯤꯕ ꯃꯣꯠ ꯈꯔ꯫ The Senapati in particular was our good friend. There was something about him that is not generally found in the character of a native. He was manly and generous to a fault, a good friend and a bitter enemy. We liked him because he was much more broad-minded than the rest. ꯍꯟꯖꯤꯟ ꯍꯟꯖꯤꯟ ꯄꯥꯈꯤꯕꯅꯤ ꯃꯩꯔꯥꯕꯅ ꯋꯥꯍꯩꯁꯤꯡꯁꯦ꯫ ꯃꯥꯅ ꯄꯥꯝꯖꯕ ꯂꯥꯏꯔꯤꯛꯁꯤꯡꯒꯤ ꯃꯅꯨꯡꯗ ꯃꯤꯁꯇ꯭ꯔꯦꯁ ꯒ꯭ꯔꯤꯝꯋꯨꯗꯅ ꯏꯕꯤꯔꯝꯕ My Three Years in Manipur ꯍꯥꯏꯕ ꯂꯥꯏꯔꯤꯛꯁꯨ ꯑꯃ ꯑꯣꯏꯔꯤ꯫ ꯃꯁꯤꯅ ꯇꯥꯛꯄꯗꯤ ꯅꯤꯡꯊꯦꯝꯁꯤꯡꯅ ꯁꯥꯎꯔꯤꯕꯁꯤ ꯂꯝ ꯍꯦꯟꯕ ꯑꯪꯒ꯭ꯔꯦꯖꯄꯨꯅꯤ꯫ ꯍꯧꯈꯤꯕ ꯑꯍꯤꯡ ꯅꯣꯡꯌꯥꯏꯅꯤ꯫ ꯀꯃꯥꯟꯗꯔ ꯁꯥꯍꯦꯕ, ꯀꯨꯏꯅ ꯊꯧꯔꯛꯄꯅꯔ ꯒꯥꯔꯤꯁꯤꯕꯨ ꯁꯥꯒꯠꯄꯗ ꯊꯧꯅ ꯊꯧꯅ ꯃꯩ ꯍꯧꯔꯛꯂꯗ꯭ꯔꯥ ꯄꯥꯈꯠꯆꯔꯦ ꯅꯅꯥꯏꯗꯤ꯫ ꯉꯥꯛꯇ ꯄꯟꯈꯤꯁꯦ ꯍꯥꯏꯕꯕꯨ꯫ ꯀꯃꯥꯟꯗꯔ ꯑꯗꯨꯒꯤ ꯗ꯭ꯔꯥꯏꯚꯔ ꯃꯩꯇꯩ ꯃꯆꯥ ꯑꯗꯨꯅ ꯍꯥꯏꯔꯛꯄꯅꯤ꯫ ꯇꯨꯡꯗ ꯇꯣꯡꯂꯤꯕ ꯁꯥꯍꯦꯕꯇꯣ ꯂꯣꯟ ꯉꯥꯡꯂꯤꯕꯗꯨꯗꯤ ꯒ꯭ꯌꯥꯟ ꯇꯥꯔꯕꯁꯨ ꯗꯤꯍꯦꯗꯨꯗꯤ ꯆꯨꯝꯅ ꯐꯝꯕ ꯉꯝꯈꯤꯗ꯭ꯔꯦ꯫ ꯀꯪꯂꯥꯗ ꯁꯥꯍꯦꯕꯁꯤꯡ ꯄꯥꯔꯇꯤ ꯇꯧꯔꯨꯕꯗꯣ ꯀꯥ ꯍꯦꯟꯅ ꯊꯛꯆꯤꯜꯂꯛꯇꯨꯅ ꯃꯍꯥꯛ ꯃꯆꯤ ꯂꯦꯡꯈꯤꯗ꯭ꯔꯦ꯫ ꯃꯁꯤꯃꯛꯅ ꯃꯈꯨꯠ ꯈꯠꯇꯨꯅ ꯍꯣꯏ ꯍꯥꯏꯕꯒꯨꯝ ꯈꯪꯍꯜꯂꯤ꯫ ꯃꯈꯣꯏꯒꯤ ꯇꯨꯡ ꯏꯜꯂꯛꯄ ꯁꯤꯐꯥꯏ ꯀꯥꯡꯕꯨ ꯑꯃꯗꯤ ꯌꯥꯎꯔꯤ꯫ ꯃꯈꯣꯏꯁꯨ ꯑꯔꯦꯝꯕ ꯈꯔ ꯑꯗꯨꯅ ꯉꯥꯎꯔꯕ꯭ꯔꯥ, ꯇꯞꯅ ꯇꯞꯅ ꯊꯧꯗꯨꯅ ꯂꯩꯍꯧꯔꯕꯅꯤ꯫ ꯃꯇꯥꯡ ꯑꯗꯨꯕꯨ ꯆꯦꯛꯁꯤꯟꯅ ꯌꯦꯡꯂꯒ ꯗ꯭ꯔꯥꯏꯚꯔ ꯑꯗꯨ ꯈꯥꯝꯂꯒ ꯒꯥꯔꯤꯗꯨꯗꯒꯤ ꯀꯨꯝꯊꯈ꯭ꯔꯦ꯫ ꯀꯨꯏꯍꯧꯗꯦ, ꯂꯩꯔꯛ ꯃꯆꯤꯗꯒꯤ ꯊꯣꯔꯛꯄ ꯕ꯭ꯔꯤꯇꯤꯁ ꯁꯤꯐꯥꯏꯁꯤꯡꯒꯤ ꯐꯤꯖꯣꯜ ꯁꯦꯠꯄ ꯅꯨꯄꯥ ꯑꯅꯤ ꯒꯥꯔꯤꯗꯨꯗ ꯇꯣꯡꯈꯠꯈꯤ꯫ ꯌꯥꯡꯅ ꯊꯧꯗꯨꯅ ꯆꯠꯈ꯭ꯔꯦ꯫ ꯃꯃꯤ ꯁꯥꯃꯤ ꯒ꯭ꯌꯥꯟ ꯇꯥꯈꯤꯕ ꯀꯃꯥꯟꯗꯔ ꯁꯥꯍꯦꯕ ꯆꯦꯛꯃꯣꯛ ꯂꯥꯎꯈꯤꯗ꯭ꯔꯦ, ꯈꯣꯟꯖꯦꯜ ꯑꯃ ꯇꯥꯈꯤꯗ꯭ꯔꯦ꯫ Maharaj, this rebel group are very strong and wild. ꯉꯔꯥꯡꯒꯤ ꯑꯟꯐꯣꯔꯆꯨꯅꯦꯠ ꯏꯟꯁꯤꯗꯦꯟꯠ ꯃꯈꯣꯏꯒꯤ ꯑꯦꯛꯁꯟ ꯑꯣꯏꯒꯅꯤ꯫ ꯃꯥꯡꯈꯤꯕ ꯑꯩꯈꯣꯏꯒꯤ ꯀꯃꯥꯟꯗꯔ ꯕ꯭ꯔꯤꯇꯤꯁ ꯀ꯭ꯔꯥꯎꯟꯅ ꯃꯁꯛ ꯈꯪꯕ ꯑꯣꯐꯤꯁꯔꯅꯤ꯫ ꯃꯥꯕꯨ ꯍꯤꯡꯅ ꯑꯩꯈꯣꯏꯒꯤ ꯈꯨꯠꯇ ꯁꯤꯟꯅꯧ꯫ We want him in peace, Your Majesty. ꯅꯤꯡꯊꯧꯗ ꯍꯪꯒꯠꯄ ꯋꯥꯐꯝꯅꯤ, ꯈꯨꯝꯕꯗꯤ ꯍꯦꯛ ꯉꯝꯗꯦ꯫ ꯊꯨꯝ ꯊꯥꯛꯇ꯭ꯔꯕ ꯑꯦꯟꯁꯥꯡꯒꯨꯝ ꯃꯌꯥꯛ ꯆꯝꯂꯕ ꯅꯤꯡꯊꯧꯅꯤ꯫ ꯃꯥꯅ ꯂꯨꯛꯊꯔꯒ ꯂꯩꯕꯗꯨ ꯎꯔꯒ ꯑꯣꯐꯤꯁꯔꯗꯨꯕꯨ ꯍꯦꯟꯅ ꯁꯥꯎꯅꯤꯡꯍꯜꯂꯤ꯫ ꯑꯩꯈꯣꯏꯒꯤ ꯑꯣꯐꯤꯁꯔꯗ ꯈꯨꯠ ꯊꯥꯔꯕꯗꯤ ꯑꯩꯈꯣꯏꯅ ꯃꯅꯤꯄꯨꯔꯤ ꯁꯤꯚꯤꯂꯤꯌꯟꯁꯇ ꯈꯨꯠ ꯊꯥꯒꯅꯤ꯫ Since the past few years, we tried our best to connect with the people of Manipur. ꯑꯗꯨꯕꯨ ꯅꯈꯣꯏꯅ ꯀꯣꯑꯣꯄꯔꯦꯠ ꯇꯧꯗꯦ꯫ ꯑꯩꯈꯣꯏ ꯂꯥꯛꯄꯒꯤ ꯅꯣꯏ ꯁꯤꯚꯤꯂꯥꯏꯖꯦꯁꯟꯒꯤ ꯇꯦꯁ ꯈꯪꯕꯅꯤ꯫ ꯑꯃꯣꯠꯄ ꯆꯥꯕ ꯅꯈꯣꯏꯅ ꯑꯩꯈꯣꯏꯒꯤ ꯚꯦꯂ꯭ꯌꯨ ꯇꯧꯗꯦ꯫ ꯃꯀꯣꯛ ꯁꯥꯏ ꯅꯤꯡꯊꯧ꯫ ꯁꯅꯥꯒꯤ ꯇꯥꯡꯕꯜꯗ ꯃꯈꯨꯠ ꯃꯈꯣꯡ ꯄꯨꯟꯁꯤꯜꯂꯒ ꯃꯅꯥꯀꯣꯡ ꯃꯦꯟꯁꯤꯟꯕꯤꯗꯨꯅ ꯊꯝꯂꯕ ꯃꯍꯥꯛꯅ ꯀꯔꯤꯕꯨ ꯇꯧꯕ ꯉꯝꯂꯨꯅꯤ? ꯃꯃꯤꯡꯇ ꯉꯥꯏꯔꯕ ꯃꯍꯥꯛꯅꯤ ꯄꯥꯎꯈꯨꯝ ꯑꯃꯗꯤ ꯄꯤꯔꯛꯏ꯫ ꯇꯞꯊꯕꯤꯌꯨ, ꯍꯦꯅꯔꯤ ꯁꯥꯍꯦꯕ꯫ ꯀꯃꯥꯟꯗꯔ ꯑꯗꯨ ꯃꯩꯇꯩꯒꯤ ꯔꯦꯕꯦꯜ ꯑꯥꯔꯃꯤꯁꯤꯡꯅ ꯐꯥꯔꯦ ꯍꯥꯏꯕꯒꯤ ꯄ꯭ꯔꯃꯥꯟ ꯆꯞ ꯆꯥꯕꯁꯨ ꯂꯩꯇꯕꯅꯤꯅ ꯑꯩꯈꯣꯏ ꯇꯍꯥ ꯇꯍꯥꯈꯤꯔꯣꯏꯁꯤ꯫ ꯏꯔꯥꯏ ꯂꯥꯏꯊꯣꯛꯅ ꯈꯨꯝꯃꯛꯂꯦ ꯃꯇꯥꯒꯨꯝ ꯑꯣꯐꯤꯁꯔꯗꯨ ꯁꯪꯒꯠꯇꯨꯅ ꯋꯥꯍꯩ ꯑꯃ ꯈꯨꯝꯒꯦ ꯇꯧꯏ꯫ ꯑꯗꯨꯕꯨ ꯇꯨꯡꯗꯒꯤ ꯄꯨꯔꯣꯍꯤꯠ ꯄ꯭ꯔꯞ ꯄ꯭ꯔꯞ ꯆꯦꯟꯁꯤꯜꯂꯛꯏ꯫ ꯅꯤꯡꯊꯧꯒꯤ ꯁꯦꯟꯅꯕ ꯄꯨꯔꯣꯍꯤꯠ ꯄꯥꯈꯠꯄꯅ ꯍꯨꯃꯥꯡ ꯁꯧꯏ꯫ "ꯏꯅꯤꯡꯊꯧ, ꯑꯣꯟꯊꯣꯛꯄ ꯃꯇꯧ ꯍꯥꯏꯕꯗꯨꯅꯤ꯫ ꯀꯃꯥꯟꯗꯔ ꯁꯥꯍꯦꯕꯇꯣ ꯂꯣꯛꯇꯥꯛ ꯃꯄꯥꯟꯗ ꯑꯁꯤꯕ ꯍꯛꯆꯥꯡ ꯑꯣꯏꯅ ꯐꯪꯂꯦ꯫ ꯆꯨꯝꯅ ꯍꯥꯠꯂꯝꯕ ꯅꯠꯇꯦ꯫ ꯈꯧꯔꯤꯗ ꯄꯣꯠꯁꯛ ꯑꯃꯅ ꯐꯥꯎꯔꯦꯡ ꯂꯦꯡꯗꯨꯅ ꯍꯥꯠꯂꯝꯃꯤ꯫ ꯁꯅꯥ ꯂꯩꯕꯥꯛ ꯂꯣꯏꯔꯗ꯭ꯔꯥ ꯄꯥꯈꯠꯆꯔꯦ ꯅꯅꯥꯏꯗꯤ꯫" ꯄꯨꯔꯣꯍꯤꯠꯀꯤ ꯋꯥꯍꯩꯗꯨꯗ ꯁꯥꯍꯦꯕ ꯑꯃꯗꯤ ꯅꯤꯡꯊꯧ ꯐꯝꯂꯝꯕꯗꯒꯤ ꯄꯨꯛ ꯄꯨꯛ ꯍꯧꯒꯠꯂꯤ꯫ ꯍꯧꯖꯤꯛ ꯍꯧꯖꯤꯛꯀꯤ ꯃꯇꯝꯗ ꯅꯨꯄꯤꯃꯆꯥ ꯑꯃ ꯀꯞꯇꯨꯅ ꯆꯦꯟꯈꯤꯕꯗꯣ ꯃꯅꯦꯝꯁꯤꯒ ꯐꯝꯗꯨꯅ ꯋꯥꯔꯤ ꯁꯥꯔꯤꯉꯩ ꯃꯌꯦꯛ ꯁꯦꯡꯅ ꯎꯍꯧꯏ꯫ ꯀꯔꯤ ꯃꯇꯧꯅꯣ ꯈꯟꯖꯥꯟꯅꯗꯨꯅ ꯍꯧꯒꯠꯇꯨꯅ ꯂꯥꯛꯄꯅꯤ꯫ ꯌꯦꯠꯂꯣꯝ ꯊꯪꯕꯗ ꯇꯈꯦꯜꯂꯩ ꯄꯔꯦꯡ ꯊꯥꯏ, ꯑꯣꯏꯔꯣꯝ ꯊꯪꯕ ꯊꯣꯡꯒꯥꯜꯒꯤ ꯁꯔꯨꯛꯇ ꯁꯝꯕꯜꯂꯩ ꯄꯔꯦꯡ ꯊꯥꯏ꯫ ꯁꯝꯕꯜꯂꯩ ꯃꯈꯣꯡꯗꯨꯗ ꯐꯤꯒꯨꯝꯕ ꯑꯃꯒꯤ ꯃꯆꯤ ꯑꯃ ꯁꯣꯠ ꯁꯣꯠ ꯂꯥꯎꯕ ꯃꯈꯩ ꯂꯦꯡꯂꯤꯕꯗꯣ ꯎꯔꯛꯏ꯫ ꯆꯞ ꯂꯦꯞꯄꯤ ꯃꯩꯔꯥꯕ꯫ ꯁꯝꯂꯥꯡ ꯑꯃꯨꯛ ꯎꯔꯦ, ꯎꯞꯂꯤꯕ ꯇꯨꯄꯤ ꯎꯏ꯫ ꯅꯥꯀꯟꯗ ꯃꯤꯠꯌꯦꯡ ꯁꯥꯂꯞ ꯌꯦꯡꯂꯨꯕꯗ ꯃꯟꯗꯤꯡꯕꯝꯒꯤ ꯒꯥꯔꯤ ꯑꯃ ꯎꯏ꯫ ꯆꯤꯟꯐꯥ ꯄꯨꯈ꯭ꯔꯦ, ꯀꯅꯥ ꯑꯣꯏꯔꯝꯒꯅꯤ? ꯈꯣꯡꯀꯥꯞ ꯑꯃꯅꯤ ꯄ꯭ꯔꯞ ꯄ꯭ꯔꯞ ꯆꯪꯁꯤꯜꯂꯛꯂꯒ ꯆꯞ ꯂꯦꯞꯁꯤꯜꯂꯤ ꯃꯃꯥꯡꯗ꯫ "ꯉꯔꯥꯡꯒꯤ ꯃꯌꯥꯟꯁꯤꯡꯁꯨꯗꯣ, ꯃꯥꯏ ꯁꯣꯔꯤ ꯅꯤꯡꯊꯦꯝ, ꯊꯝꯕꯧ ꯃꯅꯝ ꯅꯝꯕ꯫" ꯋꯥꯍꯩꯗꯨ ꯇꯥꯕꯗ ꯈꯪꯆꯤꯛ ꯆꯤꯛꯁꯤꯟꯈꯤꯕ ꯆꯤꯝꯕꯥꯜꯗꯣ ꯊꯥꯗꯣꯛꯅꯕ ꯍꯣꯠꯅꯕꯗ ꯑꯋꯥꯕ ꯑꯃꯗꯤ ꯑꯣꯏꯈꯤ꯫ ꯑꯗꯣꯝꯅ ꯌꯦꯡꯅꯗꯨꯅ ꯃꯤꯀꯨꯞ ꯑꯅꯤ ꯂꯩꯔꯝꯂꯒ ꯏꯀꯥꯟ ꯀꯥꯟꯅꯗꯅ ꯍꯥꯏꯔꯛꯏ, "ꯀꯔꯤꯅꯣ ꯃꯤꯒꯤ ꯊꯣꯡꯒꯥꯜꯁꯤꯗ? ꯍꯧꯒꯠꯂꯣ, ꯃꯤꯠ ꯅꯥꯏ꯫" ꯅꯨꯄꯤꯗꯨ ꯍꯥꯏꯕ ꯏꯟꯕꯤ ꯁꯥꯗꯨꯅ ꯍꯧꯒꯠꯀꯦ ꯇꯧꯏ꯫ ꯑꯗꯨꯕꯨ ꯁꯦꯠꯂꯤꯕ ꯐꯤꯖꯣꯜꯗꯨꯅ ꯃꯥꯕꯨ ꯌꯥꯝ ꯅꯨꯡꯉꯥꯏꯍꯟꯗ꯭ꯔꯦ꯫ ꯍꯧꯒꯠꯅꯕ ꯍꯣꯠꯅꯕꯗ ꯌꯦꯠꯇ ꯑꯃꯨꯛ ꯆꯦꯞ, ꯑꯣꯏꯗ ꯑꯃꯨꯛ ꯆꯦꯞ꯫ ꯃꯇꯧꯗꯨ ꯌꯦꯡꯕꯗ ꯃꯩꯔꯥꯕꯗꯤ ꯆꯥꯒꯤ ꯊꯛꯈꯤꯕ ꯄꯨꯝꯅꯃꯛ ꯇꯨꯝꯒꯗꯧꯔꯦ꯫ ꯌꯦꯡꯕ ꯉꯝꯂꯛꯇ꯭ꯔ ꯃꯥꯜꯂꯦ꯫ ꯆꯪꯁꯤꯜꯂꯒ ꯄꯥꯈꯪꯒꯤ ꯈꯨꯠꯁꯥ ꯂꯥꯟꯁꯤꯜꯂꯨꯏ꯫ ꯅꯨꯄꯤꯗꯣ ꯄꯩꯊꯣꯛꯇꯦ, ꯅꯣꯛꯇꯨꯅ ꯃꯥꯒꯤ ꯃꯈꯨꯠ ꯄꯤꯔꯛꯏ꯫ "Thanks ꯂꯣꯠ, ꯅꯤꯡꯊꯦꯝ꯫" ꯐꯨꯛ ꯍꯧꯒꯠꯂꯤ ꯏꯔꯥꯏ ꯂꯥꯏꯅ꯫ ꯅꯨꯄꯥꯗꯨ ꯁꯝꯂꯝꯕ ꯃꯈꯨꯠ ꯐꯠ ꯁꯠꯇꯣꯛꯏ꯫ ꯑꯗꯨꯒ ꯍꯥꯏꯔꯛꯏ ꯅꯨꯄꯤꯗꯨꯗꯗꯤ ꯌꯦꯡꯗ, "ꯏꯪꯒ꯭ꯔꯥꯖꯤꯗꯣ ꯍꯩꯇ꯭ꯔꯗꯤ ꯂꯣꯟꯒꯅꯨ, ꯇꯥꯅꯤꯡꯗꯦ꯫ ꯃꯤꯒꯤ ꯃꯥꯡꯗ ꯏꯀꯥꯏꯗ꯭ꯔꯥ?" "ꯍꯩꯇꯕꯗꯨꯗꯤ ꯁꯦꯝꯗꯣꯛꯅꯗꯧꯅꯤ꯫ ꯏꯀꯥꯏꯌꯦꯅ ꯂꯣꯟꯗ꯭ꯔꯗꯤ ꯀꯝꯗꯧꯅ ꯍꯩꯗꯣꯔꯤ ꯑꯉꯥꯎꯕ?" ꯈꯪꯌꯦꯡ ꯌꯦꯡꯂꯛꯏ ꯅꯨꯄꯥꯗꯣ꯫ ꯆꯨꯝꯅ ꯌꯦꯡꯕꯤꯔꯛꯄ ꯅꯠꯇꯦ꯫ "ꯅꯪꯒꯤ ꯋꯥꯉꯥꯡ ꯁꯉꯥꯡꯁꯦ ꯑꯗꯨꯃꯥꯏꯅ ꯑꯗꯨꯝ ꯇꯧꯕ꯭ꯔꯥ? ꯅꯠꯇ꯭ꯔꯒ ꯀꯣꯛ ꯂꯩꯈꯠꯄ ꯍꯦꯜꯂꯛꯄꯒꯤ ꯔꯤꯌꯦꯛꯁꯟꯂ? ꯅꯪꯁꯨ ꯋꯥꯉꯥꯡ ꯊꯤꯔꯤꯗꯨꯅꯤ꯫ ꯋꯥꯉꯥꯡ ꯐꯖꯗꯕꯒꯤ ꯃꯍꯥꯖꯣꯟ ꯃꯥꯅꯒꯁꯨ ꯃꯤ ꯅꯣꯛꯅꯒꯦꯒ ꯇꯧꯔꯤ ꯃꯥꯜꯂꯦꯅꯦ ꯁꯦ꯫" ꯅꯨꯄꯥꯗꯨ ꯈꯨꯝꯕ ꯇꯟꯈ꯭ꯔꯦ꯫ ꯌꯥꯆꯪꯂꯛꯄꯒꯤ ꯉꯥꯍꯧ ꯉꯥꯍꯧ ꯆꯠꯂꯤꯕ ꯃꯤꯁꯤꯡꯗꯨꯅ ꯃꯈꯣꯏꯗ ꯌꯦꯡꯂꯤꯕꯗꯣ ꯎꯕꯗ ꯃꯩꯔꯥꯕ ꯁꯣꯔ ꯑꯃꯨꯛꯇꯪ ꯍꯣꯟꯊꯔꯒ ꯍꯥꯏꯔꯛꯏ, "ꯀꯩꯗꯧꯕ ꯂꯥꯛꯄꯅꯣ ꯑꯊꯦꯡꯕꯁꯤꯗ?" ꯏꯕꯦꯝꯃ ꯁꯅꯥ ꯃꯥꯏꯊꯣꯡ ꯁꯨꯛꯇꯨꯅ ꯌꯦꯡꯂꯛꯏ꯫ "ꯀꯔꯤꯅꯣ ꯌꯥꯝ ꯄꯥꯅꯔꯤꯁꯦ? ꯑꯩ ꯂꯥꯛꯄꯁꯤꯗ ꯅꯨꯄꯤ ꯂꯨꯝꯕ ꯌꯥꯗ꯭ꯔꯕꯣ? ꯄꯛꯆꯗꯦꯀꯣ ꯇꯧꯖ ꯁꯥꯔꯤꯗꯣ꯫ ꯅꯪ ꯂꯨꯍꯣꯡꯗꯧꯔꯕ ꯅꯨꯄꯥꯅꯦꯁꯦ ꯀꯥꯎꯗꯕ ꯐꯩ꯫ ꯑꯩꯅ ꯃꯤꯉꯣꯟꯗ ꯌꯦꯠꯄꯗꯨꯅ ꯃꯈꯜ ꯑꯃꯅꯤ꯫ ꯑꯩꯉꯣꯟꯗ ꯃꯤꯅ ꯌꯦꯜꯂꯛꯄꯗꯤ ꯌꯥꯔꯣꯏ꯫ ꯁꯨꯝ ꯍꯦꯟꯖꯜꯂꯛꯑꯗꯤꯅꯦ, ꯕꯨꯠ ꯃꯥꯟꯕ ꯑꯁꯥꯡꯕ ꯃꯁꯝꯁꯦ ꯁꯤꯠ ꯅꯥꯟꯅ ꯐꯣꯏꯗꯠꯂꯒ ꯀꯪꯂꯥꯒꯤ ꯁꯅꯥꯊꯣꯡꯗ ꯌꯥꯟꯗꯧꯅꯤ꯫" ꯍꯟꯗꯛꯃꯨꯛꯇꯤ ꯅꯨꯄꯥꯗꯣ ꯄꯥꯈꯠꯂꯞ ꯇꯧꯅ ꯇꯨꯡ ꯑꯣꯟꯗꯨꯅ ꯌꯦꯡꯉꯤ꯫ ꯇꯣꯟ ꯊꯣꯛꯂꯛꯂꯝꯗ꯭ꯔꯦ꯫ ꯑꯗꯨꯋꯥꯏꯗ ꯀꯨꯏꯅ ꯂꯩꯕ ꯌꯥꯔꯔꯣꯏ ꯈꯟꯗꯨꯅ ꯅꯨꯄꯤꯗꯨꯒꯤ ꯈꯨꯗꯥꯡ ꯇꯥꯞ ꯄꯥꯏꯗꯨꯅ ꯈꯣꯡꯀꯥꯞ ꯈꯔ ꯆꯠꯊꯣꯛꯂꯒ ꯃꯔꯨꯝ ꯑꯃꯗ ꯂꯦꯞꯄꯤ꯫ ꯄꯟꯈꯥꯏꯖꯝꯒꯤ ꯕꯔꯞ ꯂꯩ ꯃꯈꯣꯡ ꯑꯗꯨꯗꯅꯤ꯫ ꯆꯞ ꯂꯦꯞꯇꯨꯅ ꯈꯨꯠꯇꯣ ꯑꯃꯨꯛ ꯈꯪꯊꯥ ꯍꯦꯛ ꯊꯥꯗꯣꯛꯏ꯫ "ꯃꯤꯅ ꯇꯥꯔꯒ ꯅꯨꯡꯉꯥꯏꯅꯤ ꯅꯨꯡꯉꯥꯏꯔꯣꯏ ꯈꯪꯗꯕ ꯋꯥꯗꯣ ꯉꯥꯡꯒꯅꯨ꯫ ꯑꯗꯨꯒ ꯍꯌꯦꯡꯈꯩ ꯃꯐꯝꯁꯤꯗ ꯂꯥꯛꯀꯅꯨ꯫ ꯅꯪ ꯇꯧꯔꯤꯁꯦ ꯐꯖꯃꯟꯗꯦ꯫" "ꯑꯣ, ꯑꯩꯅ ꯇꯧꯔꯤꯁꯤꯅ ꯐꯖꯗꯕ ꯑꯊꯤꯕ ꯑꯣꯏꯔꯗꯤ ꯍꯩꯅꯧ ꯃꯈꯣꯡꯗ ꯂꯦꯞꯂꯒ ꯖꯨ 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 ꯁ꯭ꯔꯨ ꯁ꯭ꯔꯨ ꯅꯩꯔꯒ ꯋꯥꯔꯤ ꯁꯥꯟꯅꯕꯗꯨꯅ ꯐꯖꯕ꯭ꯔꯥ? ꯃꯗꯨꯗꯤ ꯌꯥꯝ ꯐꯖꯔꯝꯒꯅꯤꯕꯣ ꯏꯕꯨꯡꯉꯣ ꯅꯤꯡꯊꯦꯝꯒꯤ ꯃꯤꯠꯇ꯫" ꯈꯝꯕꯜꯂꯤꯕ꯭ꯔꯥ ꯉꯥꯎꯔꯤꯕ꯭ꯔꯥ ꯈꯪꯗꯕ ꯃꯇꯧꯗ ꯅꯨꯄꯥꯗꯣ ꯃꯊꯥ ꯍꯥꯏꯐꯦꯠ ꯁꯥꯏ꯫ ꯑꯃꯔꯣꯝꯗ ꯅꯨꯄꯤꯁꯦ ꯎꯕꯗꯁꯨ ꯃꯥꯗꯤ ꯄꯪꯁꯥꯎꯗ ꯁꯥꯎꯅꯤꯡꯂꯤꯕꯅꯤ, ꯃꯔꯝꯗꯤ ꯏꯈꯪ ꯈꯪꯗꯅ꯫ ꯃꯥꯒꯤ ꯇꯨꯃꯤꯟ ꯂꯩꯈꯤꯕ ꯃꯇꯧꯗ ꯅꯨꯄꯤꯗꯣ ꯃꯈꯥ ꯇꯥꯕꯤꯔꯨꯗ꯭ꯔꯦ꯫ ꯃꯩꯔꯥꯕꯕꯨ ꯐꯩꯔꯦꯡ ꯇꯨꯔꯦꯡ ꯌꯦꯡꯂꯝꯂꯒ ꯇꯨꯡ ꯐꯠ ꯑꯣꯟꯗꯨꯅ ꯐꯩꯖꯥꯎ ꯇꯥꯅꯕ ꯂꯥꯎꯏ꯫ "ꯇꯥ ꯐꯩꯖꯥꯎ, ꯂꯩ ꯆꯕꯨꯜꯗꯣ ꯄꯨꯔꯛꯑꯣ꯫ ꯅꯈꯣꯏꯒꯤ ꯅꯤꯉꯣꯜ ꯃꯋꯥꯁꯦ ꯉꯔꯥꯡ ꯁꯤꯡꯖꯨ ꯂꯪꯁꯤꯜꯂꯨꯕꯒꯤ ꯑꯄꯣꯂꯣ ꯑꯝꯇ ꯇꯧꯔꯝꯒꯦ꯫" ꯃꯩꯔꯥꯕ ꯈꯪꯅꯣꯛ ꯅꯣꯛꯊꯣꯔꯛꯂꯦ꯫ ꯃꯈꯣꯜꯗꯤ ꯊꯣꯛꯈꯤꯗꯦ, ꯁꯣꯔ ꯈꯛꯇꯅꯤ ꯊꯣꯛꯈꯤꯕꯗꯣ꯫ ꯀꯥꯔꯟ ꯇꯥꯈ꯭ꯔꯕ ꯗ꯭ꯔꯥꯏꯚꯔꯅꯤ, ꯒꯥꯔꯤꯒꯤ ꯊꯣꯡꯅꯥꯎꯗꯒꯤ ꯃꯀꯣꯛ ꯊꯤꯟꯗꯣꯛꯂꯒ ꯂꯥꯎꯔꯛꯏ꯫ "ꯑꯄꯣꯂꯣ ꯍꯥꯏꯕ ꯅꯠꯇꯦ ꯏꯕꯦꯝꯃ ꯁꯅꯥ, ꯑꯄꯣꯂꯣꯖꯥꯏꯁ ꯍꯥꯏꯗꯧꯅꯦ꯫" ꯅꯨꯄꯤꯗꯨ ꯍꯟꯗꯦ, ꯃꯈꯨꯠ ꯅꯥꯝꯃꯅ ꯃꯈ꯭ꯋꯥꯡ ꯃꯦꯠꯂꯒ ꯅꯥꯝꯃꯅ ꯈꯠꯇꯨꯅ ꯐꯩꯖꯥꯎꯕꯨ ꯀꯧꯏ꯫ "ꯑꯗꯨꯗꯤ ꯂꯦꯡꯕꯤꯔꯛꯑꯣꯗꯅ ꯏꯪꯒ꯭ꯔꯥꯖꯤꯒꯤ ꯃꯍꯟꯇ꯫ ꯇꯥ ꯐꯩꯖꯥꯎ ꯃꯉꯥꯏꯔꯦ ꯁꯅꯥ ꯂꯩꯕꯥꯛꯇ ꯏꯪꯒ꯭ꯔꯥꯖꯤ ꯍꯩꯕ꯫" ꯅꯨꯄꯤꯁꯤꯒꯤ ꯃꯌꯥꯟ ꯇꯨꯌꯥꯟ ꯌꯥꯟꯁꯤꯟꯅꯕ ꯃꯇꯧꯁꯦ ꯃꯩꯔꯥꯕ ꯑꯦꯝ ꯑꯃ ꯂꯧꯐꯝ ꯈꯪꯗꯦ꯫ ꯐꯤꯗꯕꯦꯛ ꯌꯥꯝ ꯐꯖꯗꯕ ꯅꯨꯄꯤꯅꯤ꯫ ꯑꯃꯅ ꯍꯥꯏꯅꯩ ꯑꯣꯟꯊꯣꯛꯅ ꯅꯨꯡꯁꯤꯗꯦ, ꯑꯃꯅ ꯍꯥꯏꯅꯩ ꯑꯣꯟꯊꯣꯛꯅ ꯐꯠꯈꯤꯗ꯭ꯔꯦ꯫ ꯍꯥꯏꯅ ꯍꯥꯏꯅ ꯂꯩ ꯄꯥꯏꯗꯨꯅ ꯐꯩꯖꯥꯎ ꯂꯥꯛꯂꯦ꯫ ꯃꯩꯔꯥꯕ ꯍꯣꯏ ꯃꯥꯏ ꯍꯥꯏꯔꯨꯗꯦ꯫ ꯑꯁꯤꯇ ꯂꯧꯍꯧꯔꯒ ꯆꯠꯈ꯭ꯔꯕꯁꯨ ꯐꯔꯦ ꯈꯜꯂꯤ꯫ ꯐꯩꯖꯥꯎ ꯍꯦꯛ ꯆꯪꯁꯤꯜꯂꯛꯄꯒ ꯏꯕꯦꯝꯃ ꯁꯅꯥꯅ ꯂꯩꯗꯨ ꯁꯞꯇ꯭ꯔ ꯑꯃꯗ ꯇꯥꯛ ꯃꯨꯜꯂꯤ꯫ "ꯅꯪ ꯃꯉꯥꯏꯔꯦ ꯑꯩꯅ ꯏꯪꯒ꯭ꯔꯥꯖꯤ ꯍꯩꯕ꯫ ꯆꯠꯂꯣ, ꯅꯁꯛꯇꯨ ꯌꯦꯡꯅꯤꯡꯗꯦ꯫ ꯅꯣꯡꯃꯗꯤ ꯑꯩꯒꯤ ꯈꯨꯠꯇ ꯁꯤꯕ ꯁꯣꯏꯗ꯭ꯔꯕꯅꯤ꯫" ꯐꯩꯖꯥꯎꯗꯨ ꯈꯨꯝꯖꯔꯨꯗ꯭ꯔꯦ, ꯃꯩꯔꯥꯕꯗ ꯍꯥꯏꯐꯦꯠ ꯌꯦꯡꯂꯝꯂꯒ ꯆꯠꯈ꯭ꯔꯦ꯫ ꯏꯕꯦꯝꯃ ꯁꯅꯥꯗꯨ ꯐꯠ ꯂꯩꯁꯤꯜꯂꯛꯂꯒ ꯃꯑꯣꯡ ꯏꯇꯥ ꯇꯥꯗꯅ ꯆꯨꯝꯗ꯭ꯔꯤꯡ ꯍꯦꯛꯇ ꯂꯩꯗꯨ ꯄꯤꯁꯤꯜꯂꯤ꯫ "ꯁꯦ, ꯁꯤꯡꯖꯨꯒꯤ ꯋꯥꯔꯤꯗꯣ ꯀꯣꯛꯅꯔꯁꯤ꯫ ꯑꯩ ꯌꯨꯝꯗ ꯑꯩꯈꯣꯏ ꯍꯅꯨꯕꯅ ꯆꯩꯕꯗ ꯍꯤꯡꯐꯝꯒ ꯈꯪꯗ꯭ꯔꯦ꯫ ꯌꯥꯝ ꯋꯥꯔꯦ꯫" ꯂꯧꯗꯕ ꯇꯧꯗꯦ, ꯂꯩꯗꯨ ꯂꯧꯏ꯫ ꯂꯧꯅ ꯂꯧꯅ ꯍꯥꯏꯔꯛꯏ, ꯈꯖꯤꯛꯇꯪ ꯂꯨꯁꯤꯜꯂꯞ ꯇꯧꯏ꯫ ꯀꯔꯤ ꯅꯨꯡꯉꯥꯏꯇꯕ ꯌꯥꯎꯈ꯭ꯔꯕꯅꯣ? ꯍꯥꯏꯔꯛꯏ ꯏꯔꯨꯝ ꯂꯨꯝꯊꯅ꯫ "ꯆꯨꯝꯃꯤ, ꯅꯪ ꯌꯥꯝ ꯁꯛꯇꯤ ꯂꯩꯕ ꯏꯃꯨꯡꯒꯤ ꯃꯆꯥ ꯑꯣꯏꯔꯝꯕ ꯌꯥꯏ꯫ ꯃꯅꯤꯄꯨꯔꯗ ꯈ꯭ꯋꯥꯏꯗꯒꯤ ꯄꯩꯁꯥ ꯄꯥꯏꯕꯁꯨ ꯅꯈꯣꯏꯅꯤ ꯑꯣꯏꯔꯦ ꯍꯥꯏꯔꯁꯤ꯫ ꯑꯗꯨꯕꯨ ꯃꯤ ꯑꯃꯗ ꯎꯠꯐꯝ ꯊꯣꯛꯄ ꯏꯀꯥꯏ ꯈꯨꯝꯅꯕꯗꯨꯗꯤ ꯃꯇꯤꯛ ꯆꯥꯅ ꯎꯠꯂꯨ꯫ ꯁꯤꯟꯐꯝ ꯈꯨꯗꯤꯡꯃꯛ ꯑꯄꯤꯛꯄ ꯑꯆꯧꯕ ꯈꯥꯏꯗꯅ ꯃꯔꯨ ꯂꯣꯏꯅ ꯑꯣꯏꯕꯅꯤ, ꯃꯒꯨꯟ ꯂꯣꯏꯅ ꯂꯩꯕꯅꯤ꯫ ꯅꯪ ꯅꯊꯟꯗ ꯅꯠꯇꯦ ꯁꯅꯥꯒꯤ ꯅꯤꯡꯊꯥꯅ ꯌꯣꯝꯂꯒ ꯆꯥꯎꯔꯛꯄ꯫ ꯅꯃꯥꯡꯗ ꯂꯦꯞꯂꯤꯕ ꯑꯩꯁꯦ ꯁꯅꯥꯒꯤ ꯄꯥꯇ꯭ꯔꯗ ꯈꯣꯡ ꯆꯥꯝꯂꯛꯄ ꯃꯤꯅꯤ꯫ ꯑꯗꯨꯕꯨ ꯑꯩ ꯅꯪꯗꯧꯅ ꯃꯤꯒꯤ ꯃꯃꯜ ꯈꯪꯗꯕ ꯇꯧꯗꯦ꯫" ꯍꯥꯏꯔꯛꯂꯤꯕ ꯋꯥꯍꯩꯗꯣ ꯃꯔꯛ ꯊꯠꯇꯅ ꯌꯥꯝ ꯄꯨꯛꯅꯤꯡ ꯆꯪꯅ ꯇꯥꯈꯤ꯫ ꯇꯁꯦꯡꯅ ꯇꯥꯔꯕ꯭ꯔꯥ ꯈꯟꯈꯤꯕꯅꯤ꯫ ꯅꯨꯄꯥꯗꯨꯅ ꯇꯨꯃꯤꯟ ꯂꯩꯈ꯭ꯔꯕꯗ ꯍꯥꯏꯔꯛꯏ, ꯑꯣꯏꯗ ꯇꯥꯔꯤꯕ ꯁꯝꯂꯥꯡꯗꯣ ꯇꯨꯡꯗ ꯍꯨꯠ ꯍꯥꯏꯗꯣꯛꯂꯒ, "ꯁꯅꯥꯒꯤ ꯄꯥꯇ꯭ꯔꯗ ꯈꯣꯡ ꯆꯥꯝꯃꯛꯑꯦ ꯍꯥꯏꯅꯦ꯫ ꯑꯁꯤꯕꯨ ꯋꯥꯅꯤꯅ ꯉꯥꯡꯖꯕ ꯁꯥꯏ꯫ ꯍꯣꯏ ꯏꯕꯨꯡꯉꯣ, ꯑꯩꯗꯤ ꯄꯣꯛꯄꯗ ꯁꯅꯥꯒꯤ ꯑꯅꯣꯛ ꯎꯞꯂꯛꯏ, ꯁꯅꯥꯒꯤ ꯐꯨꯔꯤꯠ ꯂꯤꯠꯂꯛꯏ꯫ ꯁꯤ ꯑꯣꯏꯔꯗꯤ ꯀꯔꯤ ꯄꯥꯎꯈꯨꯝ ꯑꯃꯨꯛ ꯄꯤꯕꯤꯒꯗꯣꯏꯅꯣ? ꯂꯥꯏ ꯃꯆꯥ ꯑꯃꯗ ꯆꯥꯝꯕ ꯅꯨꯡꯁꯤꯗꯦꯀꯣ ꯅꯈꯣꯏ ꯅꯤꯡꯊꯦꯝ ꯃꯆꯥꯁꯤꯡꯁꯦ꯫ ꯑꯪꯒ꯭ꯔꯦꯖꯀꯤ ꯁꯥꯖꯠ ꯆꯨꯝꯗꯧꯔꯤ꯫ ꯑꯩꯗ ꯆꯠꯆꯈ꯭ꯔꯒꯦ꯫ ꯁ꯭ꯋꯥꯏꯗ ꯀꯨꯏꯅ ꯂꯩꯔꯗꯤ ꯁꯣꯔꯁꯤ ꯊꯤꯡꯂꯒ ꯁꯤꯅꯤꯡꯂꯛꯇꯧꯔꯤ꯫" ꯃꯥꯒꯤ ꯊꯣꯛꯄ ꯕ꯭ꯔꯦꯡ ꯕ꯭ꯔꯦꯡ ꯂꯣꯜꯂꯝꯃꯒ ꯁꯦꯠꯂꯤꯕ ꯁ꯭ꯀꯔꯠ ꯃꯆꯤ ꯑꯃ ꯐꯠ ꯄꯥꯏꯈꯠꯂꯒ ꯆꯠꯈꯤ꯫ ꯏꯪꯂꯕ ꯅꯨꯃꯤꯗꯥꯡ ꯋꯥꯏꯔꯝ, ꯅꯤꯡꯊꯝ ꯆꯪꯂꯛꯄꯒꯤ ꯂꯤꯔꯤ ꯂꯤꯔꯤ ꯁꯤꯠꯂꯤꯕ ꯃꯥꯂꯪ ꯃꯔꯛꯇ ꯈꯣꯏꯗꯧ ꯆꯤꯛꯄꯅ ꯍꯨꯃꯥꯡ ꯀꯥꯡꯗꯨꯅ ꯂꯦꯞꯍꯧꯔꯤ ꯅꯨꯄꯥꯗꯣ꯫ ꯃꯥꯁꯨ ꯊꯑꯣꯏꯅ ꯌꯦꯡꯕꯅꯤ, ꯅꯨꯄꯤꯗꯨꯅ ꯒꯥꯔꯤ ꯀꯥꯔꯝꯗꯥꯏ ꯇꯧꯔꯤꯕ ꯁꯞꯇ꯭ꯔꯗꯨ ꯎꯏ꯫ ꯗ꯭ꯔꯥꯏꯚꯔ ꯁꯤꯠꯇ ꯐꯝꯖꯔꯤꯕ ꯐꯩꯖꯥꯎꯗꯣ ꯅꯝꯗꯅ ꯆꯤꯡꯊꯣꯛꯏ ꯃꯥꯒꯤ ꯑꯊꯤꯕ ꯋꯥꯍꯩꯅ꯫ "ꯇꯥ ꯐꯩꯖꯥꯎ, ꯌꯨꯡꯂꯒ ꯐꯝ ꯂꯩꯕꯗꯨꯅ ꯊꯥꯒꯤ ꯄꯩꯁꯥ ꯐꯪꯒꯗ꯭ꯔꯣ? ꯊꯣꯡꯁꯤꯗ ꯆꯞꯂꯥꯛ ꯇꯧꯔꯒ ꯑꯩꯒꯤ ꯐꯤꯔꯣꯜ ꯁꯦꯒꯥꯏꯔꯗꯤ ꯅꯪ ꯆꯤꯡꯕꯤꯒꯦ ꯍꯥꯏꯕ꯭ꯔꯥ? ꯃꯄꯣꯛ ꯑꯍꯨꯝꯂꯛ ꯄꯣꯛꯂꯁꯨ ꯂꯩ ꯉꯝꯃꯣꯏꯗꯧꯗꯅꯤ꯫ ꯑꯔꯦꯝꯕꯗ ꯑꯩꯕꯨ ꯁꯥꯎꯍꯟꯒꯅꯨ꯫ ꯊꯣꯡꯁꯤ ꯄ꯭ꯔꯞ ꯄ꯭ꯔꯞ ꯍꯥꯡꯉꯨ ꯂꯥꯎ꯫" ꯐꯩꯖꯥꯎꯗꯨ ꯅꯝꯗꯅ ꯀꯨꯝꯊꯍꯜꯂꯒ ꯊꯣꯡꯗꯨ ꯍꯦꯛ ꯍꯥꯡꯍꯜꯂꯤ꯫ ꯏꯕꯦꯝꯃ ꯁꯅꯥ ꯏꯔꯦꯟꯖꯅ ꯀꯥꯈꯠꯂꯕ ꯇꯨꯡꯗ ꯐꯩꯖꯥꯎꯁꯨ ꯀꯥꯈꯠꯂꯒ ꯒꯥꯔꯤ ꯊꯧꯅꯕ ꯁꯦꯝ ꯁꯥꯏ꯫ ꯅꯨꯄꯤꯗꯨ ꯁꯦꯝ ꯁꯥꯗꯨꯅ ꯃꯐꯝ ꯆꯥꯅ ꯐꯝꯈꯤꯕꯒ ꯍꯥꯏꯔꯛꯏ, ꯐꯩꯖꯥꯎꯗ ꯐꯂꯞ ꯌꯦꯡꯗꯨꯅ, "ꯏꯅꯝꯃꯗꯣ ꯅꯥꯎꯄꯨꯔꯤ ꯍꯥꯏꯕꯗꯥꯏ?" "ꯍꯣꯏ, ꯁꯅꯥ ꯏꯕꯦꯝꯃ, ꯊꯥꯕꯨꯝ ꯇꯔꯨꯛ ꯍꯥꯏꯔꯕꯅꯤ꯫" ꯁꯅꯥ ꯏꯕꯦꯝꯃ ꯃꯃꯥꯏꯗꯨ ꯅꯥꯀꯟꯗ ꯐꯠ ꯂꯩꯊꯣꯛꯈꯤꯗꯨꯅ ꯃꯈꯥ ꯇꯥꯏ꯫ "ꯁꯅꯥ ꯀꯩꯊꯦꯜ ꯆꯪꯈꯤꯁꯦ, ꯏꯅꯝꯃꯒꯤ ꯍꯩꯔꯥ ꯌꯦꯡꯈꯤꯁꯦ꯫ ꯅꯤꯡꯊꯝ ꯆꯪꯉꯛꯂꯦ, ꯑꯊꯥꯕ ꯐꯤꯁꯨ ꯂꯩꯕꯤꯒꯦ꯫" ꯐꯩꯖꯥꯎ ꯅꯣꯛꯐꯦꯠ ꯇꯧꯈꯤ, ꯀꯥꯎꯈꯤ ꯉꯥꯏꯍꯥꯛꯀꯤ ꯃꯃꯥꯡꯗ ꯊꯥꯈꯤꯕ ꯑꯊꯤꯕ ꯈꯣꯟꯗꯥꯁꯤꯡꯗꯣ꯫ ꯆꯤꯝꯕꯥꯜꯒꯤ ꯋꯥꯍꯩꯅ ꯌꯥꯛꯂꯕꯁꯨ ꯇꯧꯊꯣꯔꯛꯄ ꯃꯇꯧꯅ ꯈꯣꯏꯍꯤꯗꯒꯤ ꯍꯦꯟꯅ ꯊꯨꯝꯍꯟꯕ ꯏꯕꯦꯝꯃ ꯁꯅꯥꯒꯤ ꯃꯆꯠ ꯑꯃ ꯂꯩ, ꯃꯗꯨ ꯃꯈꯣꯏꯅ ꯀꯥꯎꯕ ꯉꯝꯗꯦ꯫ ꯑꯗꯨꯕꯨ ꯒꯥꯔꯤ ꯃꯅꯨꯡꯗ ꯐꯝꯂꯒ ꯁꯥꯟꯅꯈꯤꯕ ꯋꯥꯔꯤꯗꯨꯗꯤ ꯇꯥꯕ ꯉꯝꯈꯤꯗꯕ ꯀꯅꯥꯅ ꯁꯥꯎꯅꯤꯡꯅ ꯂꯦꯞꯇꯨꯅ ꯌꯦꯡꯍꯧꯔꯤ꯫ ꯒꯥꯔꯤꯗꯨ ꯊꯧꯈ꯭ꯔꯐꯥꯎ ꯈꯣꯏꯔꯥꯡ ꯈꯣꯏꯁꯥꯎꯅꯕ ꯍꯟꯗꯦ꯫ ꯃꯩꯒꯤ ꯆꯤꯡꯊꯛꯇ ꯐꯝꯂꯤꯉꯩ ꯇꯨꯡꯗꯒꯤ ꯀꯧꯔꯛꯏ, ꯇꯅꯤꯛ ꯇꯅꯤꯛ ꯏꯇꯞ ꯇꯞꯅ, "ꯌꯥꯝꯕꯣ, ꯊꯣꯡꯒꯥꯜꯁꯤꯗ ꯀꯩꯗꯧꯔꯤꯅꯣ?" ꯌꯦꯡꯊꯣꯔꯛꯏ ꯄꯟꯊꯗ ꯇꯣꯟ ꯂꯦꯞꯇꯨꯅ ꯂꯩꯔꯝꯃꯤ꯫ "ꯊꯣꯡꯒꯥꯜꯗ ꯊꯣꯛꯀꯅꯤ ꯍꯥꯏꯔꯝꯂꯒ ꯆꯪꯉꯛꯈꯤꯗ꯭ꯔꯦ꯫ ꯏꯅꯦꯝꯁꯤꯅ ꯌꯥꯝꯕꯨꯡ ꯌꯦꯡꯂꯨꯁꯣ ꯂꯥꯛꯄꯅꯤ꯫ ꯀꯔꯤꯒꯤꯅꯣ ꯂꯦꯞꯇꯨꯅ ꯂꯩꯕꯤꯔꯝꯂꯤꯗꯦ?" ꯁꯛꯐꯝ ꯑꯣꯜꯂꯤ ꯏꯕꯨꯡꯉꯣꯗꯣ, ꯅꯣꯛꯄꯗꯤ ꯅꯣꯛꯇꯦ, ꯏꯇꯞ ꯇꯞꯅ, "ꯑꯩ ꯆꯠꯂꯒꯦ, ꯏꯅꯦꯝꯁꯤꯗ ꯑꯩ ꯆꯠꯈ꯭ꯔꯦ ꯇꯝꯃꯨ꯫" "ꯑꯩꯒꯤ ꯆꯉꯥꯡ ꯊꯛꯄꯤꯔꯔꯣꯏ ꯍꯥꯏꯔꯤꯕ꯭ꯔꯥ?" ꯆꯠꯀꯦ ꯍꯣꯠꯅꯔꯝꯕ ꯅꯨꯄꯥꯗꯣ ꯇꯣꯟꯗ ꯈꯪꯌꯦꯡ ꯌꯦꯡꯂꯛꯏ꯫ ꯅꯨꯄꯤꯗꯣ ꯃꯈꯥ ꯇꯥꯏ, "ꯑꯩꯒꯤ ꯑꯋꯥꯠꯄ ꯍꯪꯕꯤꯒꯅꯤ ꯂꯥꯛꯄꯤꯔꯒ ꯑꯁꯨꯛ ꯊꯨꯅ ꯆꯠꯀꯅꯤ ꯍꯥꯏ, ꯇꯣꯏꯅ ꯎꯕ ꯐꯪꯖꯕꯁꯨ ꯅꯠꯇꯦ꯫" ꯃꯩꯔꯥꯕ ꯇꯞꯊꯔꯛꯏ꯫ ꯃꯥ ꯉꯁꯥꯏꯗꯒꯤ ꯁꯥꯎꯅꯤꯡꯂꯨꯕꯗ ꯒ꯭ꯌꯥꯟ ꯇꯥꯈꯤꯗꯕꯅꯤ꯫ "ꯑꯩꯕꯨ ꯄꯨꯟꯁꯤꯒꯤ ꯄꯟꯈꯥꯏꯖꯝꯗ ꯈꯣꯡꯒꯨꯜ ꯇꯥꯔꯛꯑꯣꯏꯗꯕꯁꯤ ꯉꯥꯏ꯫ ꯍꯥꯏꯔꯣꯗꯅ ꯅꯪꯒꯤ ꯑꯋꯥꯠꯄꯗꯣ꯫ ꯅꯃꯥꯡꯗ ꯂꯦꯞꯂꯤꯁꯦ ꯑꯩꯅꯤ꯫" "ꯃꯤꯀꯨꯞ ꯈꯔꯒꯤ ꯃꯇꯝꯁꯤꯗ ꯑꯩꯒꯤ ꯑꯅꯤꯡꯕ ꯑꯄꯥꯝꯕ ꯐꯣꯡꯗꯣꯛꯅꯕ ꯍꯣꯠꯅꯕꯗ ꯑꯩ ꯄꯦꯟꯒꯗꯕ ꯃꯥꯟꯗꯦ꯫ ꯑꯇꯥꯕ ꯌꯥꯝꯕꯨꯡꯕꯨ ꯄꯦꯟꯕꯤꯒꯗ꯭ꯔꯥ? ꯑꯃꯨꯛꯇ ꯍꯥꯏꯕꯤꯌꯨꯅꯦ꯫" "ꯄꯦꯟꯗꯕꯒꯤꯗꯤ ꯄꯦꯟꯗꯕ ꯉꯥꯛꯇꯅꯤ꯫ ꯅꯪꯒꯤ ꯃꯇꯝꯒꯤ ꯄꯦꯟꯗꯕ ꯑꯃꯨꯛ ꯍꯥꯞꯆꯤꯜꯂꯒ ꯑꯩꯕꯨ ꯋꯥꯍꯟꯗꯅꯕ ꯍꯌꯦꯡ ꯑꯃꯨꯛ ꯀꯣꯏꯊꯣꯔꯛꯀꯦ꯫ ꯑꯉꯥꯡꯒ ꯄꯨꯟꯅ ꯂꯩꯔꯝꯃꯨ꯫" ꯇꯣꯟꯗꯣꯟ ꯁꯅꯥ ꯃꯈꯨꯠꯅ ꯆꯤꯝꯕꯥꯜ ꯍꯥꯏꯐꯦꯠ ꯈꯟꯗꯨꯅ ꯅꯣꯛꯂꯒ ꯌꯥꯝꯂꯕ ꯁꯝꯂꯥꯡꯗꯣ ꯍꯥꯏꯒꯠꯂꯒ ꯌꯦꯡꯂꯛꯏ꯫ "ꯑꯩꯈꯣꯏ ꯅꯥꯎꯕꯅ ꯆꯦꯗ ꯏꯗꯨꯅ ꯏꯕꯥ ꯏꯕꯨꯡꯉꯣ ꯂꯥꯛꯂꯔꯣꯏꯗ꯭ꯔꯥ ꯍꯪꯕꯗ ꯑꯩꯒꯤ ꯄꯥꯎꯈꯨꯝ ꯄꯤꯐꯝ ꯈꯪꯗꯦ꯫ ꯏꯕꯥ ꯏꯕꯨꯡꯉꯣ ꯀꯧꯕꯒꯤ ꯑꯌꯥꯕꯁꯨ ꯌꯥꯝꯕꯨꯡꯅ ꯄꯤꯊꯣꯛꯄꯤꯔꯝꯂ ꯃꯥꯜꯂꯦ꯫ ꯃꯗꯨꯗ ꯁꯣꯟꯗꯨꯅ ꯂꯩꯔꯦ꯫" ꯃꯩꯔꯥꯕ ꯅꯣꯛꯇꯤ ꯅꯣꯛꯏ꯫ ꯅꯣꯛꯏ ꯍꯥꯏꯕꯕꯨ ꯋꯥꯈꯜꯗ ꯃꯥ ꯏꯆꯥꯏ ꯆꯥꯏꯔꯦ꯫ ꯉꯁꯥꯏꯒꯤ ꯋꯥꯍꯩ ꯈꯣꯟꯗꯥ ꯊꯤꯕꯤ ꯏꯪꯒ꯭ꯔꯥꯖꯤ ꯑꯐꯩꯕ ꯈꯔ ꯉꯥꯡꯂꯒ ꯑꯉꯥꯎꯕ ꯁꯟ ꯑꯃꯣꯝꯒꯨꯝ ꯃꯥꯒꯤ ꯊꯣꯛꯄ ꯀꯣꯏꯆꯦꯟ ꯆꯦꯟꯈꯤꯕ ꯅꯨꯄꯤꯗꯣ ꯄꯔꯥ ꯑꯃ ꯇꯝꯕꯤꯍꯧꯗ꯭ꯔꯦ ꯈꯟꯅ ꯈꯣꯏꯗꯧ ꯁꯤꯛꯂꯤ꯫ ꯃꯥꯒꯤ ꯋꯥꯈꯜꯅ ꯆꯥꯏꯔꯤꯕꯗꯣ ꯇꯣꯟ ꯎꯕꯅ ꯅꯣꯛꯂꯝꯕ ꯃꯤꯅꯣꯛꯇꯨ ꯇꯞꯅ ꯐꯥꯖꯤꯜꯂꯤ꯫ ꯚꯥꯞ ꯑꯣꯏꯗ ꯌꯦꯡꯂꯨꯕ ꯃꯤꯠꯌꯦꯡꯗ ꯎꯔꯛꯂꯦ ꯅꯨꯄꯥꯗꯨꯒꯤ ꯈꯨꯠꯅ ꯄꯥꯏꯔꯤꯕ ꯑꯟꯗꯔ ꯒꯨꯂꯥꯞ ꯃꯄꯨꯜ ꯑꯉꯥꯡꯕꯗꯣ꯫ ꯄꯥꯝꯖꯔꯨꯔ ꯃꯥꯜꯂꯦ, ꯈꯨꯠ ꯊꯤꯟꯗꯨꯅ ꯍꯥꯏꯔꯛꯏ, "ꯀꯗꯥꯏꯗꯒꯤ ꯒꯨꯂꯥꯞ ꯃꯄꯨꯜꯅꯣ? ꯑꯩ ꯂꯧꯍꯧꯔꯒꯦ ꯌꯥꯝꯕꯨꯡ, ꯑꯩꯉꯣꯟꯗ ꯄꯤꯔꯝꯃꯣ꯫" ꯁꯤ ꯍꯥꯏꯗꯨꯅ ꯅꯨꯄꯥꯗꯨꯒꯤ ꯈꯨꯠꯅ ꯄꯥꯏꯔꯤꯕ ꯂꯩꯗꯣ ꯂꯥꯝꯒꯦ ꯇꯧꯏ꯫ ꯑꯗꯨꯕꯨ ꯏꯊꯥ ꯊꯥꯖꯗꯅ ꯃꯩꯔꯥꯕ ꯃꯈꯨꯠꯇꯨ ꯈꯖꯤꯛꯇꯪ ꯆꯤꯡꯁꯤꯜꯂꯒ ꯍꯥꯏꯔꯛꯏ, "ꯁꯤꯗꯤ ꯂꯧꯒꯅꯨ꯫ ꯅꯪꯒꯤ ꯑꯅꯧꯕ ꯂꯩꯕꯤꯒꯦ꯫ ꯁꯅꯥ ꯀꯩꯊꯦꯜ ꯀꯣꯏꯕꯗ ꯅꯪꯅ ꯄꯥꯝꯕ ꯂꯩꯕꯤꯒꯦ꯫ ꯁꯤꯗꯤ ꯅꯪ ꯂꯧꯔꯅꯨ꯫" ꯇꯤꯡꯊꯣꯛꯂꯕ ꯈꯨꯠ ꯇꯞꯅ ꯆꯤꯡꯁꯤꯟꯈꯤ ꯇꯣꯟ, ꯄꯨꯛꯅꯤꯡ ꯈꯤꯇꯪ ꯅꯨꯡꯉꯥꯏꯈꯤꯗꯦ꯫ ꯆꯠꯂꯝꯗꯥꯏꯗ ꯅꯨꯡꯁꯤꯅ ꯌꯦꯡꯕꯤꯔꯝꯃꯤ꯫ ꯃꯗꯨꯗ ꯇꯟ ꯃꯣꯃꯣꯟ ꯅꯣꯛꯍꯧꯏ꯫ ꯎꯐꯩꯗ ꯇꯣꯡꯂꯒ ꯈꯣꯡꯂꯤꯕ ꯀꯪꯂꯥ ꯀꯣꯟꯕ ꯃꯣꯡꯕ, ꯄꯥꯛꯂꯕ ꯂꯝꯄꯥꯛ ꯁꯤꯗꯥꯏꯗ ꯍꯧꯔꯤꯕ ꯁꯅꯥ ꯈꯣꯡꯅꯥꯡ ꯐꯖꯕꯤꯗꯣ ꯃꯥꯒꯤ ꯃꯌꯨꯝ ꯑꯣꯏꯔꯔꯦ꯫ ꯅꯨꯡꯒꯣꯏꯕꯤ ꯂꯥꯏꯐꯝꯒꯤ ꯇꯦꯔꯥ ꯄꯥꯟꯕꯤꯗ ꯏꯪꯅ ꯈꯣꯡꯂꯝꯕ ꯃꯣꯡꯕꯗꯣ, ꯁꯥꯍꯦꯕꯅ ꯃꯌꯨꯝ ꯃꯨꯟꯈ꯭ꯔꯕꯗ ꯇꯨꯝꯄꯛ ꯇꯨꯝꯄꯛ ꯃꯆꯤ ꯃꯆꯤ ꯐꯩꯔꯥ ꯊꯛꯇ ꯀꯞꯂꯤꯌꯦ꯫ "ꯁꯨꯕꯦꯗꯥꯔ, ꯀꯃꯥꯟꯗꯔ ꯁꯥꯍꯦꯕꯀꯤꯁꯤ ꯂꯥꯏꯔꯣꯏꯗꯧꯔꯤꯅꯦ꯫" "ꯌꯦꯁ, ꯃꯤꯁꯇꯔ ꯅꯟꯗꯔꯥꯖ, ꯑꯩꯈꯣꯏ ꯇꯨꯃꯤꯟ ꯂꯩꯔꯣꯏ, ꯔꯤꯚꯦꯟꯁ ꯆꯞ ꯆꯥꯅ ꯂꯧꯒꯅꯤ꯫ ꯑꯩꯈꯣꯏꯅ ꯔꯤꯚꯦꯟꯁ ꯇꯧꯔꯛꯄꯗ ꯃꯅꯤꯄꯨꯔꯒꯤ ꯀꯟꯁꯤꯀ꯭ꯋꯦꯟꯁ ꯃꯁꯛ ꯊꯤꯒꯅꯤ꯫ ꯔꯦꯕꯦꯜ ꯒ꯭ꯔꯨꯞ ꯂꯩꯕꯗꯤ ꯃꯐꯝ ꯈꯨꯗꯤꯡꯃꯛꯀꯤꯅꯤ, ꯑꯗꯨꯕꯨ ꯀꯔꯤꯒꯤꯅꯣ ꯃꯅꯤꯄꯨꯔꯒꯤꯁꯤꯅ ꯑꯁꯨꯛ ꯁ꯭ꯇ꯭ꯔꯣꯡ ꯑꯣꯏꯔꯤꯕ? ꯑꯆꯧꯕ ꯀꯅꯥꯅ ꯇꯨꯡꯗ ꯂꯦꯞꯄꯒꯨꯝꯅ ꯃꯊꯪ ꯃꯊꯪ, ꯑꯗꯨꯁꯨ ꯑꯁꯨꯛ ꯂꯥꯏꯅ?" ꯍꯟꯗꯛꯀꯤ ꯋꯥꯐꯝ ꯑꯗꯨꯗꯗꯤ ꯃꯥꯌꯣꯛꯅꯕꯗ ꯐꯝꯂꯤꯕ ꯕ꯭ꯔꯤꯇꯤꯁ ꯑꯗꯣ ꯃꯁꯥ ꯅꯣꯟꯊꯔꯞ ꯆꯪꯁꯤꯜꯂꯒ ꯈꯨꯝꯂꯛꯏ, "ꯋꯥꯔꯤꯁꯤ ꯃꯤ ꯈꯪꯍꯟꯕ ꯄꯥꯝꯗꯦ, ꯑꯗꯨꯕꯨ ꯔꯦꯕꯦꯜ ꯒ꯭ꯔꯨꯞꯁꯤꯅ ꯕ꯭ꯔꯤꯇꯤꯁ ꯄꯣꯂꯤꯁꯤ ꯑꯃꯗꯤ ꯑꯩꯈꯣꯏꯒꯤ ꯏꯁ ꯏꯟꯗꯤꯌꯥ ꯀꯝꯄꯅꯤꯗ ꯗꯥꯎꯟꯐꯣꯜ ꯂꯥꯛꯍꯟꯕ ꯉꯝꯕꯒꯤ ꯄꯥꯋꯔ ꯂꯩ꯫ Do something, ꯅꯟꯗꯔꯥꯖ꯫ ꯅꯪ ꯕ꯭ꯔꯤꯇꯤꯁ ꯑꯦꯝꯄꯥꯌꯔꯒꯤ ꯃꯔꯨꯞ ꯅꯠꯇꯕ꯭ꯔꯥ?" ꯅꯟꯗꯔꯥꯖ ꯋꯥꯈꯜ ꯈꯟꯐꯝ ꯈꯪꯗ ꯃꯈꯨꯠ ꯄꯨꯟꯁꯤꯟꯅꯔꯒ ꯂꯩ꯫ ꯅꯥꯛ ꯌꯦꯠꯇ ꯂꯩꯔꯤꯕ ꯂꯥꯟꯃꯤꯁꯤꯡꯗꯨꯗ ꯃꯊꯪ ꯃꯊꯪ ꯌꯦꯡꯂꯤ꯫ ꯃꯤꯀꯨꯞ ꯈꯔ ꯑꯗꯨꯝꯅ ꯂꯩꯔꯝꯂꯒ ꯍꯥꯏꯔꯛꯏ, "ꯁꯨꯕꯦꯗꯥꯔ ꯁꯥꯍꯦꯕ, ꯁꯥꯍꯦꯕꯁꯤꯡꯅ ꯁꯦꯝꯒꯠꯂꯛꯂꯤꯕ ꯂꯥꯟꯃꯤꯗ ꯃꯩꯇꯩ ꯃꯆꯥ ꯌꯥꯎꯔꯤꯕꯁꯤ ꯊꯣꯏꯗꯣꯛꯄ ꯄ꯭ꯔꯣꯕ꯭ꯂꯦꯝ ꯎꯗꯕ ꯅꯠꯇ꯭ꯔꯥ?" ꯋꯥꯍꯩꯗꯨꯗ ꯃꯥꯁꯨ ꯅꯥꯛ ꯌꯦꯠꯇ ꯂꯩꯗꯨꯅ ꯍꯥꯏꯐꯦꯠ ꯌꯦꯡꯂꯒ ꯃꯀꯣꯛ ꯇꯞꯅ ꯍꯥꯏ, "Not at all. Background check ꯇꯧꯔꯒ ꯂꯧꯕꯅꯤ꯫ ꯑꯗꯨꯒ ꯃꯈꯣꯏꯕꯨ ꯊꯝꯗꯕ ꯌꯥꯔꯣꯏ꯫ ꯃꯅꯤꯄꯨꯔ ꯄ꯭ꯔꯖꯥꯕꯨ ꯗꯦꯜ ꯇꯧꯕꯗꯤ ꯃꯈꯣꯏꯗ ꯇꯧꯍꯟꯒꯅꯤ꯫ ꯃꯈꯣꯏꯗ ꯄꯥꯋꯔ ꯄꯤ, ꯄꯩꯁꯥ ꯄꯤ꯫" ꯆꯨꯝꯃꯤ, ꯕ꯭ꯔꯤꯇꯤꯁ ꯏꯟꯗꯤꯌꯥꯒꯤ ꯈꯨꯠꯁꯦꯝ ꯑꯃꯅꯤ꯫ ꯂꯥꯟꯃꯤ ꯁꯦꯝꯒꯠꯇꯨꯅ ꯃꯥꯒꯤ ꯃꯥꯒꯤ ꯄ꯭ꯔꯖꯥꯒꯤ ꯃꯥꯌꯣꯛꯇ ꯂꯦꯞꯍꯟꯗꯨꯅ ꯈꯥꯏꯕꯨꯡ ꯈꯥꯏꯕꯨꯡ ꯇꯥꯍꯟꯕꯒꯤ ꯃꯔꯥꯜꯁꯤꯡꯗ ꯀꯣꯂꯣꯅꯤꯌꯦꯜ ꯏꯔꯥꯅ ꯑꯁꯨꯛ ꯈꯔ ꯃꯈꯩꯗꯤ ꯂꯧꯔꯤꯕꯅꯤ꯫ ꯅꯟꯗꯔꯥꯖꯅ ꯋꯥꯈꯜ ꯈꯜꯂꯤꯉꯩ ꯊꯣꯡꯗꯒꯤ ꯄ꯭ꯔꯕꯞ ꯆꯪꯂꯛꯏ ꯀꯅꯥꯒꯨꯝꯕ ꯑꯃ꯫ ꯃꯈꯣꯏꯒꯤ ꯃꯀꯣꯛ ꯊꯣꯡꯕ ꯑꯣꯐꯤꯁꯤꯌꯦꯜꯁꯤꯡ ꯑꯣꯏꯔ ꯃꯥꯜꯂꯦ꯫ ꯕ꯭ꯔꯤꯇꯤꯁ ꯅꯨꯄꯥꯗꯣ ꯐꯨꯛ ꯍꯧꯒꯠꯂꯤ꯫ ꯆꯪꯉꯛꯂꯤꯕ ꯃꯤꯗꯨ ꯎꯞꯂꯤꯕ ꯇꯨꯄꯤ ꯃꯅꯨꯡꯗꯒꯤ ꯆꯦꯕꯥꯡ ꯑꯃ ꯁꯠꯇꯣꯛꯂꯒ ꯅꯟꯗ ꯑꯃꯗꯤ ꯍꯦꯟꯔꯤ ꯁꯥꯍꯦꯕ ꯑꯅꯤꯒꯤ ꯃꯌꯥꯏꯗ ꯂꯩꯔꯤꯕ ꯇꯦꯕꯜꯗ ꯒꯤꯠ ꯊꯝꯃꯤ꯫ ꯑꯗꯨꯒ ꯍꯥꯏꯔꯛꯏ, "Stick to the plan. Every ꯅꯤꯡꯊꯦꯝꯆꯥꯁ, every young master ꯄꯨꯟꯅ ꯁꯨꯇꯤꯡ ꯀꯝꯄꯤꯇꯤꯁꯟ ꯑꯃ ꯍꯌꯦꯡꯃꯛ ꯁꯤꯜꯂꯨ꯫ ꯃꯈꯣꯏ ꯂꯣꯏꯅ ꯄꯥꯔꯇꯤꯁꯤꯄꯦꯠ ꯇꯧꯗꯕ ꯌꯥꯔꯣꯏ꯫ ꯑꯩꯈꯣꯏꯅ ꯃꯣꯏꯒꯤ ꯁꯨꯇꯤꯡ ꯁ꯭ꯀꯤꯜ ꯌꯦꯡꯕ ꯇꯥꯏ꯫ Any Manipuri who seems suspicious, ꯃꯥꯕꯨ ꯑꯩꯈꯣꯏꯒꯤ ꯑꯥꯔꯃꯤꯅ ꯆꯦꯛꯁꯤꯟꯅ ꯁꯦꯟꯅꯒꯅꯤ꯫ These rebel groups are everywhere. ꯑꯩꯈꯣꯏꯒꯤ ꯏꯁ ꯏꯟꯗꯤꯌꯥ ꯀꯝꯄꯅꯤꯒꯤ ꯃꯈꯥꯗ ꯀꯜꯀꯇꯥꯗ ꯂꯩꯕ ꯐꯦꯛꯇ꯭ꯔꯤ ꯃꯆꯥ ꯑꯃ ꯃꯈꯣꯏꯒ ꯃꯔꯤ ꯂꯩꯅꯕꯁꯤꯡꯅ ꯉꯁꯤ ꯃꯩ ꯊꯥꯗꯣꯛꯂꯦ꯫" ꯋꯥꯐꯝꯗꯨꯗ ꯁꯥꯍꯦꯕ ꯑꯃꯗꯤ ꯅꯟꯗꯔꯥꯖ ꯌꯦꯡꯅꯩ꯫ ꯆꯨꯝꯅꯇ ꯕ꯭ꯔꯤꯇꯤꯁꯁꯤꯡꯕꯨ ꯆꯠꯂꯣ ꯍꯥꯏꯅ ꯂꯥꯟ ꯍꯧꯕ ꯅꯠꯇꯦ꯫ ꯃꯆꯦꯠ ꯃꯆꯦꯠ ꯊꯨꯒꯥꯏꯕ ꯍꯧꯔꯛꯄꯁꯤꯗ ꯃꯈꯣꯏꯕꯨ ꯈꯣꯏꯔꯥꯡ ꯈꯣꯏꯁꯥꯎꯅꯍꯜꯂꯦ꯫ ꯌꯦꯡꯅ ꯌꯦꯡꯅ ꯆꯪꯂꯛꯄ ꯑꯣꯐꯤꯁꯤꯌꯦꯜ ꯑꯗꯨꯅ ꯆꯦ ꯑꯗꯨ ꯄ꯭ꯔꯕꯞ ꯍꯥꯡꯗꯨꯅ ꯐꯥꯛꯇꯣꯛꯂꯒ ꯁꯟꯗꯣꯛꯇꯨꯅ ꯇꯦꯕꯜꯗ ꯊꯝꯃꯤ꯫ ꯅꯟꯗꯔꯥꯖ ꯃꯗꯨꯗ ꯉꯥꯏꯍꯥꯛ ꯃꯨꯟꯅ ꯌꯦꯡꯂꯝꯂꯒ ꯇꯞꯅ ꯌꯦꯡꯂꯛꯇꯨꯅ ꯍꯥꯏꯔꯛꯏ, "ꯑꯣꯄꯔꯦꯁꯟ ꯂꯣꯛꯇꯥꯛ꯫" ꯍꯦꯟꯔꯤ ꯁꯥꯍꯦꯕꯅ ꯍꯥꯏ, "ꯑꯣꯄꯔꯦꯁꯟ ꯋꯥꯠ?" ꯑꯣꯐꯤꯁꯤꯌꯦꯜ ꯑꯗꯨꯅ ꯆꯦꯗꯨ ꯄꯥꯏꯈꯠꯂꯒ ꯌꯦꯡꯉꯤ꯫ ꯅꯣꯛꯃꯤ ꯅꯣꯛꯃꯤ ꯌꯦꯡꯂꯝꯂꯒ ꯑꯅꯤꯃꯛꯀꯤ ꯄꯥꯎꯈꯨꯝ ꯄꯤꯔꯛꯏ, "Yes, Loktak, also known as the Kohinoor of Manipur." ꯐꯅꯗꯤ ꯀꯨꯏꯔꯦ ꯐꯩꯖꯥꯎꯅ ꯏꯕꯦꯝꯃ ꯁꯅꯥꯕꯨ ꯊꯤꯔꯛꯄꯗꯣ꯫ ꯊꯤꯔꯛꯂꯤꯕꯗꯣ ꯃꯥꯒꯤ ꯑꯄꯥꯝꯕ ꯂꯩꯖꯔꯣ ꯍꯥꯏꯅ ꯁꯤꯟꯅꯔꯝꯂꯒ ꯆꯍꯤ ꯀꯌꯥ ꯁꯔꯪ ꯃꯅꯨꯡꯗ ꯐꯥꯖꯤꯜꯂꯒ ꯊꯝꯂꯨꯔꯕ ꯁꯖꯤ ꯑꯃꯣꯝꯒꯨꯝ, ꯉꯁꯤꯗ ꯊꯥꯗꯣꯛꯂꯕ ꯁꯉꯥꯏꯒꯨꯝꯅ ꯁꯅꯥ ꯀꯩꯊꯦꯜ ꯊꯨꯡꯕ ꯃꯈꯩ ꯀꯣꯏꯈꯤ꯫ ꯃꯗꯨ ꯐꯩꯖꯥꯎꯅ ꯈꯪꯗꯦ꯫ ꯃꯥꯁꯨ ꯀꯣꯏꯊꯤ ꯊꯤꯔꯝꯂꯒ ꯒꯥꯔꯤꯔꯣꯝꯗ ꯑꯃꯨꯛꯇꯪ ꯂꯥꯛꯏ꯫ ꯏꯕꯦꯝꯃ ꯁꯅꯥꯗꯤ ꯎꯏꯔꯨꯝ ꯎꯏꯔꯨꯝ ꯐꯝꯗꯨꯅ ꯂꯩꯔꯝꯂꯦ꯫ ꯐꯩꯖꯥꯎ ꯅꯦ ꯇꯥꯏ꯫ "ꯏꯕꯦꯝꯃ ꯁꯅꯥ, ꯑꯩꯗꯤ ꯂꯣꯏꯖꯔꯦ, ꯁꯅꯥ ꯀꯩꯊꯦꯜ ꯀꯣꯏꯕꯤꯈꯤꯒꯗ꯭ꯔꯥ?" ꯅꯨꯄꯤꯗꯨ ꯁꯨꯛꯂꯞ ꯌꯦꯡꯂꯛꯏ꯫ "ꯀꯣꯏꯕ ꯑꯣꯛꯇꯨꯅꯅꯦ ꯑꯩꯅ ꯒꯥꯔꯤꯁꯤꯗ ꯐꯝꯃꯝꯃꯤꯁꯦ꯫ ꯒꯥꯔꯤ ꯊꯧꯔꯨ ꯂꯥꯎ, ꯑꯩ ꯋꯥꯔꯦ꯫ ꯅꯤꯡꯊꯦꯝ ꯄ꯭ꯔꯚꯨꯗꯨ ꯂꯨꯝꯕꯗ ꯉꯁꯤꯗꯤ ꯑꯔꯦꯝꯕꯗ ꯏꯁꯥ ꯋꯥꯗꯨꯅ ꯇꯣꯛꯂꯦꯗꯅ꯫" ꯐꯩꯖꯥꯎ ꯅꯣꯛꯏ꯫ ꯒꯥꯔꯤ ꯊꯧꯕ ꯍꯧꯔꯛꯂꯦ꯫ ꯐꯅ ꯁꯥꯡꯅ ꯊꯧꯗꯣꯔꯛꯂꯒ ꯐꯩꯖꯥꯎꯅ ꯄꯥꯎꯈꯨꯝ ꯄꯤꯔꯛꯏ꯫ "ꯑꯩꯈꯣꯏ ꯏꯕꯨꯡꯉꯣ ꯅꯤꯡꯊꯦꯝꯁꯤ ꯆꯤꯡꯗꯤ ꯍꯥꯏꯐꯦꯠ ꯂꯦꯝꯕꯖꯥꯠꯅꯤꯀꯣ, ꯁꯅꯥ ꯏꯕꯦꯝꯃ꯫ ꯃꯤꯠꯌꯦꯡ ꯊꯧꯏ, ꯃꯍꯩ ꯌꯦꯡꯂꯨꯏ, ꯁꯅꯥ ꯂꯩꯕꯥꯛ ꯂꯥꯟꯊꯣꯛꯄ ꯃꯈꯩ ꯂꯝ ꯌꯧꯅ ꯍꯩ꯫ ꯃꯍꯥꯛꯅꯒ ꯅꯤꯡꯊꯧ ꯑꯣꯏꯔꯛꯂꯗꯤ ꯊꯃꯣꯏꯁꯦ ꯄꯦꯟꯕ ꯄꯦꯟꯗꯕ, ꯃꯤꯠꯇꯤ ꯐꯖꯅ ꯄꯦꯟꯈ꯭ꯔꯅꯤꯗꯀꯣ꯫" ꯊꯣꯡꯅꯥꯎꯗ ꯑꯣꯟꯊꯣꯛꯂꯒ ꯇꯣꯡꯂꯝꯕ ꯅꯨꯄꯤꯗꯣ ꯐꯩꯖꯥꯎꯗ ꯐꯦꯠ ꯑꯣꯟꯁꯤꯜꯂꯛꯂꯒ ꯁꯧ ꯁꯧ ꯇꯧꯗꯨꯅ ꯈꯨꯝꯃꯤ꯫ "ꯀꯗꯥꯏꯗꯒꯤ ꯌꯥꯔꯅꯤ ꯇꯥ ꯐꯩꯖꯥꯎ? ꯃꯥꯅꯕꯨ ꯅꯤꯡꯊꯧ ꯑꯣꯏꯕꯤꯒꯅꯤ ꯍꯥꯏꯔꯗꯤ ꯄꯥꯕꯨꯡꯗ ꯍꯥꯏꯔꯒ ꯍꯧꯖꯤꯛꯀꯤ ꯅꯤꯡꯊꯧꯁꯦ ꯊꯣꯛ ꯍꯦꯛꯇ ꯁꯤꯟꯗꯣꯛꯂꯒ ꯅꯤꯡꯊꯦꯝ ꯏꯕꯨꯡꯉꯣ ꯑꯣꯏꯅ ꯅꯤꯡꯊꯧ ꯕꯣꯔꯤꯍꯟꯕ ꯑꯩꯒꯤ ꯈꯨꯠꯇ ꯊꯣꯛꯄ ꯄꯣꯠꯅꯤ꯫ ꯌꯥꯔꯣꯏ, ꯌꯥꯔꯣꯏ, ꯃꯁꯥꯅ ꯌꯥꯔꯣꯏꯕ ꯖꯥꯠ ꯑꯃꯒꯤ ꯅꯨꯄꯥꯅꯤ꯫ ꯂꯩꯃꯤꯟꯅꯕ ꯋꯥꯗꯧꯔꯤꯕ ꯅꯨꯄꯥꯅꯤ꯫" ꯐꯩꯖꯥꯎꯒꯗꯤ ꯑꯁꯨꯝꯅ ꯇꯞꯅ ꯇꯞꯅ ꯋꯥꯔꯤ ꯍꯦꯛꯇ ꯁꯥꯏ꯫ ꯇꯔꯥꯏꯅ ꯁꯥꯕꯗꯤ ꯅꯠꯇꯦ, ꯐꯩꯖꯥꯎꯁꯨ ꯃꯐꯝ ꯃꯇꯝ, ꯅꯨꯃꯤꯠ ꯊꯕꯥꯟ ꯌꯦꯡꯂꯒ ꯋꯥꯔꯤ ꯍꯦꯛ ꯍꯦꯛ ꯍꯧꯕꯅꯤ꯫ ꯍꯥꯏꯅ ꯍꯥꯏꯅ ꯉꯁꯤꯁꯨ ꯍꯧꯔꯛꯏ ꯇꯞꯅ꯫ "ꯍꯟꯗꯛ ꯏꯕꯨꯡꯉꯣ ꯅꯤꯡꯊꯦꯝꯒꯤ ꯈꯣꯡꯆꯠꯁꯤꯗꯗꯤ ꯁꯣꯏꯗꯅꯃꯛ ꯂꯨꯍꯣꯡꯕꯒꯤ ꯊꯧꯔꯝ ꯂꯣꯏꯁꯤꯟꯒꯅꯤ ꯍꯥꯏꯅ ꯏꯙꯧ ꯏꯕꯨꯡꯉꯣꯅ ꯄꯟꯕꯗ ꯇꯥꯖꯈꯤ꯫ ꯊꯕꯛ ꯑꯣꯏꯅꯃꯛ ꯄꯥꯡꯊꯣꯛꯄꯤꯔꯛꯂꯕꯗꯤ ꯀꯌꯥꯗ ꯅꯨꯡꯉꯥꯏꯈ꯭ꯔꯅꯤꯗꯣ ꯏꯕꯦꯝꯃ꯫ ꯅꯤꯡꯁꯤꯡꯂꯕꯗꯤ ꯌꯥꯝꯅꯕꯨ ꯅꯨꯡꯁꯤꯔꯤ꯫ ꯏꯕꯨꯡꯉꯣ ꯅꯤꯡꯊꯦꯝꯒ ꯑꯩꯈꯣꯏ ꯏꯕꯦꯝꯃ ꯁꯅꯥꯒ ꯑꯍꯥꯟꯕ ꯊꯦꯡꯅꯈꯤꯕ ꯅꯨꯃꯤꯠꯇꯣ꯫" ꯇꯞꯅ ꯅꯣꯛꯈꯤ ꯁꯅꯥ ꯏꯕꯦꯝꯃ꯫ ꯃꯊꯟꯗ ꯂꯣꯟꯅ ꯂꯣꯟꯅ ꯅꯣꯛꯄ, ꯃꯤꯅ ꯄꯥꯛ ꯍꯦꯛ ꯎꯒꯦ ꯈꯪꯗꯕ ꯁꯅꯥ ꯏꯕꯦꯝꯃꯒꯤ ꯃꯤꯅꯣꯛꯇꯣ꯫ ꯐꯩꯖꯥꯎꯗ ꯅꯣꯛꯃꯤ ꯅꯣꯛꯃꯤ ꯌꯦꯡꯂꯝꯕꯗꯒꯤ ꯃꯀꯣꯛꯇꯣ ꯊꯣꯡꯅꯥꯎꯗ ꯇꯞꯅ ꯂꯩꯊꯣꯛꯈꯤꯗꯨꯅ ꯍꯥꯏꯔꯛꯏ, "ꯅꯤꯡꯁꯤꯡꯂꯨꯕꯗ ꯅꯨꯡꯁꯤꯕ, ꯂꯣꯏꯅ ꯅꯨꯡꯁꯤ, ꯅꯨꯡꯁꯤꯗꯕ ꯌꯥꯎꯈꯤꯗꯦ꯫ ꯇꯊꯤ ꯇꯊꯤ ꯆꯩꯈꯤꯕ, ꯅꯤꯡꯁꯤꯡꯂꯨꯕꯗ ꯅꯨꯡꯁꯤ꯫ ꯑꯩꯕꯨ ꯁꯥꯎꯅ ꯌꯦꯡꯂꯛꯄ, ꯅꯤꯡꯁꯤꯡꯂꯨꯕꯗ ꯅꯨꯡꯁꯤ꯫ ꯑꯩꯒꯤ ꯈꯨꯗꯥꯡ ꯐꯥꯈꯤꯕ, ꯅꯤꯡꯁꯤꯡꯂꯨꯕꯗ ꯅꯨꯡꯁꯤ꯫ ꯑꯩꯒꯤ ꯅꯥꯆꯣꯡ ꯃꯨꯟꯈꯤꯕ, ꯅꯤꯡꯁꯤꯡꯂꯨꯕꯗ ꯅꯨꯡꯁꯤ꯫ ꯑꯁꯦꯡꯕꯅꯦ ꯇꯥ ꯐꯩꯖꯥꯎ, ꯅꯤꯡꯁꯤꯡꯂꯨꯕꯗ ꯅꯨꯡꯁꯤ ꯋꯥꯌꯨꯡꯕꯒꯤ ꯂꯤꯀꯣꯟꯗꯣ꯫" ꯐꯩꯖꯥꯎ ꯒꯥꯔꯤ ꯕ꯭ꯔꯦꯛ ꯈꯪꯐꯥ ꯐꯥꯏ꯫ ꯃꯤꯍꯨꯜ ꯆꯦꯟꯈꯠꯈ꯭ꯔꯦ ꯁꯅꯥ ꯏꯕꯦꯝꯃ꯫ ꯉꯥꯏꯍꯥꯛ ꯑꯗꯨꯗ ꯐꯥꯎꯒꯠꯂꯛꯈꯤꯕ ꯄ꯭ꯔꯦꯝꯒꯤ ꯏꯐꯨꯠꯇꯣ ꯁꯃꯨꯗ꯭ꯔ ꯃꯄꯥꯟ ꯅꯛꯅ ꯂꯩꯔꯤꯕ ꯀꯣꯝ ꯑꯃ ꯋꯥꯡꯅ ꯀꯥꯔꯛꯄ ꯏꯊꯠꯅ ꯆꯦꯟꯊꯍꯟꯗꯨꯅ ꯄꯨꯈꯤꯕꯒꯨꯝꯅ, ꯏꯍꯧꯔꯛꯄ ꯌꯦꯅꯤꯡꯊꯥꯒꯤ ꯊꯃꯣꯏ ꯑꯗꯣ ꯅꯨꯡꯁꯤꯠ ꯅꯨꯡꯁꯥ ꯆꯞ ꯂꯦꯞꯈꯤꯗꯨꯅ ꯃꯤꯍꯨꯜ ꯇꯤꯡ ꯇꯤꯡ ꯆꯣꯡꯉꯤ꯫ ꯐꯩꯖꯥꯎꯗ ꯆꯩꯒꯦ ꯇꯧꯕꯅꯤ, ꯑꯗꯨꯕꯨ ꯒꯥꯔꯤꯒꯤ ꯃꯥꯡ ꯑꯣꯏꯅꯅ ꯁꯒꯣꯜ ꯑꯃꯗ ꯐꯝꯂꯤꯕ ꯃꯣꯔꯥꯝꯕ ꯍꯥꯏꯅꯁꯨ ꯀꯧꯅꯕ ꯕꯣꯏꯗ ꯑꯣꯏꯅ ꯂꯥꯛꯊꯩ, ꯊꯣꯡꯅꯥꯎꯗꯒꯤ ꯃꯀꯣꯛꯇꯣ ꯂꯤꯊꯣꯛꯂꯒ꯫ "ꯀꯩꯅꯣ ꯇꯥ ꯃꯣꯔꯥꯝꯕ? ꯁꯤꯅꯤꯡꯂꯗꯤ ꯀꯪꯂꯥ ꯆꯠꯂꯒ ꯁꯥꯍꯦꯕꯁꯤꯡꯗ ꯋꯥ ꯅꯣꯝꯂꯒꯅꯦ ꯊꯧꯔꯤ ꯊꯣꯛ ꯌꯥꯜꯍꯜꯂꯒ ꯁꯤꯗꯣꯛꯂꯨꯆꯣ꯫ ꯑꯩꯒꯤ ꯒꯥꯔꯤ ꯃꯃꯥꯡꯁꯤꯗ ꯁꯒꯣꯜꯅꯤ ꯀꯩꯅꯤ꯫ ꯅꯪ ꯁꯤꯔꯁꯨ ꯁꯒꯣꯜꯗꯨꯗꯤ ꯑꯩꯉꯣꯟꯗ ꯄꯤꯔꯝꯃꯨ꯫" ꯁꯒꯣꯜ ꯃꯊꯛꯇ ꯐꯝꯂꯤꯕ ꯃꯣꯔꯥꯝꯕꯗꯨ ꯅꯣꯛꯂꯛꯏ꯫ ꯍꯟꯗꯣꯛꯄꯗꯤ ꯇꯧꯗꯦ꯫ ꯁꯒꯣꯜꯗꯨ ꯒꯥꯔꯤ ꯃꯃꯥꯡꯗ ꯐꯩꯖꯤꯜꯂꯒ ꯂꯩꯔꯦ꯫ ꯃꯩꯔꯥꯕꯒꯤ ꯃꯔꯨꯞꯁꯤꯡꯒꯤ ꯃꯔꯛꯇ ꯃꯥꯁꯨ ꯑꯃꯅꯤ꯫ ꯁꯒꯣꯜꯗꯨ ꯃꯆꯤ ꯂꯦꯡꯍꯟꯅꯕ ꯍꯣꯠꯅꯗꯨꯅ ꯈꯨꯝꯂꯛꯏ꯫ "ꯁꯒꯣꯜ ꯄꯥꯝꯂꯒ ꯄꯥꯝꯃꯦ ꯍꯥꯏꯌꯨ ꯁꯅꯥ꯫ ꯑꯃ ꯂꯩꯔꯒ ꯄꯤꯍꯟꯒꯦ꯫ ꯂꯩꯁꯥꯕꯤꯒꯤ ꯑꯃꯦꯡ ꯃꯈꯣꯟꯗꯣ ꯍꯨꯟꯗꯣꯛꯑꯝꯃꯒ ꯅꯕꯨꯡꯗ ꯑꯗꯨꯃꯥꯏꯅ ꯉꯥꯡꯒꯅꯨꯅꯦ꯫ ꯊꯩꯗꯨꯅ ꯆꯠꯄ ꯌꯥꯕ꯭ꯔꯥ ꯌꯦꯡꯉꯨ ꯇꯥ ꯐꯩꯖꯥꯎ꯫ ꯑꯩ ꯑꯊꯨꯕ ꯄꯥꯎ ꯄꯨꯔꯤꯕꯅꯤ꯫" ꯋꯥꯍꯩꯗꯨꯗ ꯏꯕꯦꯝꯃ ꯁꯅꯥ ꯃꯣꯔꯥꯝꯕꯒꯤ ꯃꯈꯨꯠꯇ ꯄꯥꯏꯔꯤꯕ ꯆꯦꯌꯣꯝꯗꯨꯗ ꯌꯦꯡꯉꯤ꯫ ꯁꯒꯣꯜꯗꯒ ꯐꯝꯗꯨꯅ ꯂꯩꯕꯗꯨꯗ ꯋꯥꯈꯜ ꯑꯃꯗ ꯍꯪꯂꯛꯏ꯫ "ꯀꯔꯤꯅꯣ ꯇꯥ ꯃꯣꯔꯥꯝꯕ? ꯁꯒꯣꯜ ꯄꯥꯎ ꯄꯨꯔꯤꯁꯤꯕꯨ? ꯅꯠꯇꯦ, ꯁꯅꯥ ꯂꯩꯕꯥꯛꯁꯤ ꯂꯥꯟꯒ ꯂꯩꯔꯕꯣ? ꯂꯩꯔꯗꯤ ꯀꯜꯀꯇꯥꯗ ꯆꯦꯜꯍꯧꯅꯤꯗꯅ꯫" ꯎꯆꯤꯟ ꯅꯥꯆꯤꯟ ꯁꯒꯣꯜꯗꯣ ꯃꯃꯥꯏ ꯂꯩꯔꯛꯂꯦ꯫ ꯃꯣꯔꯥꯝꯕꯁꯨ ꯃꯥꯒꯤ ꯆꯠꯀꯗꯕ ꯂꯝꯕꯤ ꯑꯗꯣꯝꯗ ꯊꯧꯈꯤꯅꯕ ꯁꯦꯝ ꯁꯥꯗꯨꯅ ꯅꯨꯄꯤꯗꯨꯒꯤ ꯄꯥꯎꯈꯨꯝꯁꯨ ꯄꯤꯔꯝꯃꯤ꯫ "ꯂꯥꯟ ꯅꯠꯇꯦ ꯏꯕꯦꯝꯃ, ꯂꯥꯟ ꯂꯩꯇꯦ ꯁꯅꯥ꯫ ꯍꯌꯦꯡ ꯀꯪꯂꯥ ꯀꯣꯅꯨꯡꯗ ꯁꯥꯍꯦꯕꯁꯤꯡꯒ ꯅꯤꯡꯊꯦꯝꯆꯥꯁꯤꯡꯗꯒꯤ ꯍꯧꯔꯒ ꯑꯉꯝ ꯑꯊꯧ ꯃꯟꯇ꯭ꯔꯤ ꯃꯟꯗꯣꯜ ꯃꯌꯥꯝꯒꯤ ꯃꯆꯥ ꯃꯁꯨ ꯂꯣꯏꯅ ꯅꯣꯡꯃꯩ ꯀꯥꯞꯄ ꯍꯩꯕ ꯆꯥꯡꯌꯦꯡꯅꯗꯧꯔꯤ꯫ ꯈꯨꯗꯛꯀꯤ ꯄꯥꯎꯅꯤ꯫ ꯑꯇꯩꯅ ꯃꯈꯣꯏ ꯄꯥꯎ ꯄꯨꯕ ꯊꯥꯗꯨꯅ ꯈꯪꯍꯜꯂꯅꯤ꯫ ꯑꯩꯈꯣꯏ ꯅꯤꯡꯊꯦꯝꯒꯤ ꯕꯥꯔꯇꯣꯟꯗꯤ ꯑꯩꯅ ꯄꯨꯔꯛꯄꯅꯤ꯫ ꯆꯠꯂꯣ, ꯆꯠꯂꯣ, ꯊꯣꯡꯒꯥꯜꯗ ꯁꯅꯥ ꯊꯦꯡꯅꯩ ꯇꯝꯕꯤꯔꯝꯒꯦ꯫" ꯉꯥꯡꯅ ꯉꯥꯡꯅ ꯁꯒꯣꯜꯗꯨ ꯊꯣꯡꯒꯥꯜ ꯑꯃꯗ ꯊꯧꯖꯤꯟꯈ꯭ꯔꯦ꯫ ꯁꯅꯥ ꯏꯕꯦꯝꯃꯗꯤ ꯚꯥꯞ ꯑꯣꯏꯔꯨꯗꯦ꯫ ꯃꯈꯣꯏꯅ ꯂꯩꯔꯤꯕꯗꯣ ꯅꯤꯡꯊꯦꯝ ꯀꯣꯂꯨꯞꯀꯤ ꯊꯣꯡꯒꯥꯜ ꯑꯣꯏꯔꯝꯂꯦ꯫ ꯌꯨꯝ ꯌꯥꯝꯅ ꯋꯥꯡꯉꯤ, ꯑꯗꯨꯕꯨ ꯌꯨꯝ ꯑꯗꯨꯒ ꯃꯥꯟꯅꯒꯦ ꯇꯧꯕ ꯃꯈꯩ ꯋꯥꯡꯅ ꯈꯥꯒꯠꯂꯤꯕ ꯆꯦꯛꯄꯜ ꯑꯗꯨꯅ ꯁꯨꯃꯥꯡ ꯊꯦꯡꯂꯣꯡꯗ ꯀꯅꯥ ꯂꯩꯔꯤ ꯍꯥꯏꯕꯗꯤ ꯉꯛ ꯊꯥꯡꯒꯠꯇꯨꯅꯁꯨ ꯎꯕ ꯐꯪꯗꯦ꯫ ꯏꯕꯦꯝꯃ ꯁꯅꯥꯗꯨ ꯂꯩꯔꯛ ꯃꯆꯤꯟꯗ ꯍꯥꯏꯐꯦꯠꯇꯪ ꯆꯦꯞꯊꯔꯒ ꯌꯦꯡꯉꯤ꯫ ꯀꯅꯥꯁꯨ ꯂꯩꯇꯦ꯫ ꯋꯥꯡꯂꯕ ꯌꯨꯝꯖꯥꯎꯗꯨ ꯈꯛꯇꯅꯤ ꯃꯆꯤ ꯂꯦꯡꯗꯅ ꯂꯩꯕ꯫ ꯃꯇꯧ ꯑꯗꯨꯗ ꯐꯩꯖꯥꯎꯁꯨ ꯒꯥꯔꯤ ꯊꯧꯅꯕ ꯁꯦꯝ ꯁꯥꯏ꯫ ꯊꯧꯒꯗꯧꯔꯕ ꯃꯤꯀꯨꯞ ꯑꯗꯨꯗ ꯅꯤꯡꯊꯦꯝ ꯀꯣꯂꯨꯞꯀꯤ ꯈꯥꯔꯣꯝ ꯊꯪꯕ ꯊꯣꯡꯒꯥꯜꯗꯒꯤ ꯅꯨꯄꯤ ꯑꯃ ꯊꯣꯔꯛꯏ꯫ ꯃꯈꯨꯠꯇ ꯂꯤꯒꯤ ꯄꯣꯂꯥꯡ ꯑꯆꯧꯕ ꯑꯃ ꯄꯥꯏꯗꯨꯅ꯫ ꯌꯦꯡꯁꯤꯜꯂꯨꯕ ꯂꯩꯇꯦ꯫ ꯑꯗꯨꯕꯨ ꯌꯦꯡꯁꯤꯜꯂꯨꯗꯅ ꯌꯦꯡꯂꯨꯕ ꯏꯕꯦꯝꯃ ꯁꯅꯥꯒꯤ ꯃꯤꯠꯌꯦꯡꯅ ꯎꯔꯦ꯫ ꯐꯠꯇ ꯍꯥꯎꯗꯤ ꯍꯥꯞꯄ ꯄꯣꯂꯥꯡꯗꯨꯗ ꯇꯣꯡꯂꯤꯕ ꯑꯟꯗꯔ ꯒꯨꯂꯥꯞ ꯆꯕꯨꯜꯗꯣ, ꯁ꯭ꯋꯥꯏ ꯂꯥꯎ ꯏꯂꯥꯏꯖꯗꯣ, ꯃꯥꯒꯤ ꯃꯤꯠꯌꯦꯡꯗꯨꯒ ꯐꯩꯖꯥꯎꯒ ꯆꯥꯟꯅꯔ ꯃꯥꯜꯂꯦ꯫ ꯐꯩꯖꯥꯎꯗꯨ ꯎꯔꯗꯨꯅ ꯇꯍꯥ ꯇꯍꯥ ꯊꯣꯡꯅꯥꯎ ꯃꯤꯡꯁꯦꯜ ꯆꯤꯡꯊꯗꯨꯅ ꯅꯨꯄꯤꯗꯨ ꯀꯧꯏ꯫ "ꯏꯅꯦ ꯂꯂꯤꯇꯥ, ꯌꯨꯝ ꯍꯜꯂꯕ꯭ꯔꯥ? ꯅꯤꯡꯊꯦꯝ ꯀꯣꯂꯨꯞ ꯏꯆꯤꯛ ꯆꯤꯛꯏꯅꯦ, ꯆꯥꯛ ꯏꯁꯤꯡ ꯉꯟꯈ꯭ꯔꯦꯗ꯫" ꯅꯨꯄꯤꯗꯨ ꯆꯞ ꯂꯦꯞꯂꯒ ꯅꯣꯛꯇꯨꯅ ꯄꯥꯎꯈꯨꯝ ꯄꯤ꯫ "ꯏꯍꯦ, ꯐꯩꯖꯥꯎ ꯅꯪ ꯑꯣꯏꯔꯦꯗꯅ꯫ ꯅꯠꯇꯦ, ꯅꯠꯇꯦ, ꯆꯥꯛꯊꯣꯡꯕꯤ ꯂꯥꯛꯍꯧꯕꯇ ꯉꯥꯏꯔꯤ꯫ ꯑꯩꯗꯤ ꯉꯁꯤ ꯌꯨꯝ ꯈꯔ ꯉꯟꯅ ꯍꯟꯕꯅꯦ꯫" "ꯌꯨꯝꯗ ꯊꯧꯗꯣꯛ ꯋꯥꯊꯣꯛꯀ ꯂꯩꯕ꯭ꯔꯅꯦ, ꯏꯅꯦ?" "ꯑꯗꯨꯒꯤ ꯑꯃꯠꯇ ꯅꯠꯇꯦꯗ꯫ ꯉꯁꯤꯗꯤ ꯁꯅꯥꯈ꯭ꯌꯥ ꯌꯥꯏꯁ꯭ꯀꯨꯜꯒꯤ ꯌꯨꯝ ꯁꯦꯡꯗꯣꯛꯄ ꯅꯨꯃꯤꯠꯅꯦ꯫ ꯌꯨꯝ ꯁꯦꯡꯂꯨꯕꯒꯤ ꯋꯥꯔꯦ, ꯄꯣꯊꯥꯔꯨꯒꯦ ꯇꯧꯕꯅꯤ꯫ ꯍꯧꯖꯤꯛꯇꯤ ꯂꯣꯏꯔꯦ꯫ ꯑꯩꯈꯣꯏ ꯏꯕꯨꯡꯉꯣ ꯅꯤꯡꯊꯦꯝꯒꯤꯗꯤ ꯃꯁꯥ ꯅꯥꯜꯂꯤ, ꯁꯦꯡꯅꯤꯡꯉꯥꯏ ꯂꯩꯇꯦ꯫ ꯃꯥꯒꯤ ꯆꯦꯛꯀꯨꯞ ꯆꯦꯅꯥꯏ ꯈꯔ ꯂꯩꯔ ꯀꯔꯤꯅꯣ ꯑꯃꯁꯤꯒ ꯄꯤꯔꯛꯏ꯫ ꯏꯅꯦ ꯁꯤ ꯍꯨꯟꯗꯣꯛꯄꯤꯔꯝꯃꯨ ꯍꯥꯏꯕꯗꯨꯗ ꯂꯝꯕꯤꯁꯨ ꯊꯣꯛꯄꯒ ꯐꯠꯇ ꯍꯥꯎꯗꯤ ꯍꯨꯟꯗꯣꯛꯐꯝ ꯊꯤꯔꯤꯕꯅꯤ ꯑꯩꯒꯤꯁꯦ꯫" ꯐꯩꯖꯥꯎ ꯈꯨꯝꯗꯦ, ꯅꯣꯛꯄꯇꯃꯛ ꯅꯣꯛꯂꯦ ꯗꯟꯗꯤꯗ꯫ ꯂꯂꯤꯇꯥꯗꯤ ꯌꯦꯡꯁꯤꯜꯂꯨꯗꯦ꯫ ꯇꯨꯡꯗ ꯐꯝꯂꯤꯕꯗꯣ ꯍꯧꯖꯤꯛꯇ ꯀꯅꯥꯅꯣ ꯈꯪꯂꯕꯗ ꯍꯔꯥꯎ ꯍꯔꯥꯎ ꯀꯧꯔꯛꯏ꯫ "ꯍꯩꯃꯥ, ꯏꯕꯦꯝꯃ ꯁꯅꯥꯅꯤꯗꯅ꯫ ꯐꯩꯖꯥꯎ ꯌꯥꯎꯅ ꯌꯥꯎꯅ ꯑꯩꯗꯤ ꯋꯥꯈꯜ ꯑꯃ ꯑꯣꯏꯔꯨꯗ꯭ꯔꯦꯗꯅ꯫" ꯁꯅꯥ ꯏꯕꯦꯝꯃ ꯈꯨꯝꯗꯦ, ꯃꯇꯤꯟꯗꯨ ꯇꯞꯅ ꯌꯣꯟꯊꯔꯒ ꯍꯥꯏꯔꯛꯏ, "ꯆꯠꯁꯤꯇꯥ ꯐꯩꯖꯥꯎ, ꯌꯨꯝ ꯌꯧꯅꯕ ꯊꯧꯔꯣ꯫" ꯁꯤ ꯍꯥꯏꯗꯨꯅ ꯊꯣꯡꯅꯥꯎ ꯃꯤꯡꯁꯦꯜꯗꯨ ꯆꯤꯡꯊꯈ꯭ꯔꯦ꯫ ꯂꯂꯤꯇꯥ ꯀꯔꯤꯅꯣ ꯈꯜꯂꯤ꯫ ꯒꯥꯔꯤꯗꯨ ꯊꯧꯕ ꯍꯧꯔꯦ꯫ ꯉꯥꯏꯍꯥꯛꯀꯤ ꯃꯃꯥꯡꯗ ꯋꯥꯔꯤ ꯃꯇꯦꯛ ꯃꯇꯦꯛ ꯁꯥꯗꯨꯅ ꯂꯥꯛꯄꯗꯨ ꯎꯅꯨꯡꯋꯥꯏꯃꯨꯛ ꯆꯤꯛꯂꯦ꯫ ꯍꯛꯆꯥꯡꯗꯤ ꯆꯨꯝꯗ꯭ꯔꯤꯡ ꯐꯝꯂꯤ, ꯊꯃꯣꯏꯅ ꯀꯗꯥꯏꯗ, ꯋꯥꯈꯜꯅ ꯀꯗꯥꯏꯗ꯫ ꯑꯗꯨꯕꯨ ꯌꯦꯡꯂꯨꯕ ꯃꯤꯠꯌꯦꯡꯒꯤ ꯃꯤꯠꯐꯝꯗꯤ ꯁꯥꯏꯠ ꯒ꯭ꯂꯥꯁ ꯑꯗꯨꯗ ꯂꯥꯞꯇꯛꯅ ꯎꯔꯤꯕ ꯂꯝꯕꯤ ꯅꯥꯀꯟꯒꯤ ꯑꯃꯣꯠꯄ ꯍꯨꯟꯗꯣꯛꯐꯝꯗꯨꯗ ꯂꯂꯤꯇꯥꯅ ꯇꯥꯞ ꯄꯥꯏꯗꯨꯅ ꯂꯪꯊꯣꯛꯂꯝꯕ ꯑꯟꯗꯔ ꯒꯨꯂꯥꯞ ꯆꯕꯨꯜꯗꯨꯗꯅꯤ꯫ ꯂꯩꯄꯨꯜ ꯁꯅꯥ ꯁꯤꯡꯉꯦꯜ, ꯊꯃꯣꯏꯗ ꯍꯨꯔꯥꯟꯅ ꯊꯥꯈꯤꯕ, ꯄꯥꯝꯃꯨꯕꯅ ꯃꯤꯔꯥꯏꯕꯤꯔꯛ, ꯄꯥꯊꯤꯗ ꯀꯨꯝꯗꯨꯅ ꯇꯣꯛꯂꯦ꯫ ꯂꯦꯡꯖꯕꯅꯤ ꯃꯅꯤ ꯄꯔꯦꯡ, ꯃꯤꯠꯌꯦꯡ ꯑꯃꯒꯤ ꯃꯔꯨꯝꯗ, ꯕꯁꯟꯇ ꯃꯄꯥꯎ ꯄꯨꯔꯛꯄ ꯊꯃꯣꯏꯒꯤ ꯀꯣꯀꯤꯜ ꯂꯝꯍꯦꯟꯕ꯫ ꯄꯥꯏꯁꯤꯟꯗꯨꯅ ꯇꯣꯡꯂꯕꯗ, ꯍꯣꯒꯥꯏꯗꯨꯅ ꯌꯦꯡꯂꯨꯕꯗ, ꯊꯣꯠꯂꯕ ꯊꯃꯣꯏꯒꯤ ꯃꯍꯨꯠꯇ ꯌꯥꯎꯔꯝꯃꯤ ꯊꯧꯗꯣꯅꯨꯡ ꯑꯃ꯫ ꯃꯅꯤꯡ ꯇꯝꯅ ꯄꯥꯏꯔꯤꯕ ꯑꯔꯪꯕ ꯐꯤꯔꯥꯜꯗꯨꯒꯤ ꯃꯔꯨꯝꯗ ꯂꯩꯔꯤ ꯋꯥꯔꯤ ꯀꯌꯥ꯫ ꯃꯔꯤꯜ ꯄꯥꯟꯗꯕ ꯃꯩꯇꯩꯒꯤ, ꯊꯧꯅꯥ ꯐꯕ ꯃꯩꯇꯩꯒꯤ, ꯃꯔꯩꯕꯥꯛ ꯅꯨꯡꯁꯤꯕ ꯀꯅꯥꯅ ꯂꯥꯟꯃꯤ ꯁꯤꯡꯕꯨꯜ ꯁꯦꯝꯗꯨꯅ, ꯏꯪꯂꯕ ꯅꯤꯡꯊꯝ ꯃꯔꯛꯇ ꯑꯣꯟꯅ ꯊꯣꯏꯅ ꯈꯥꯡꯂꯤꯕ, ꯃꯔꯩꯕꯥꯛ ꯅꯨꯡꯁꯤꯕꯒꯤ ꯃꯤꯡꯗ ꯊꯨꯞꯇꯨꯅ ꯂꯩꯔꯤꯕ ꯀꯅꯥꯅ ꯕ꯭ꯔꯤꯇꯤꯁꯀꯤ ꯐꯤꯔꯥꯜ ꯃꯔꯨꯝꯗ ꯄ꯭ꯔꯖꯥꯕꯨ ꯁꯂꯥꯛ ꯁꯥꯍꯜꯂꯤ? ꯆꯥꯎꯈ꯭ꯔꯕ ꯕ꯭ꯔꯤꯇꯤꯁ ꯑꯦꯝꯄꯥꯌꯔ, ꯁꯪꯁꯥꯔꯕꯨ ꯈꯨꯗꯨꯝ ꯆꯟꯗꯨꯅ ꯌꯥꯅꯨꯡꯗ ꯊꯝꯂꯒꯦ ꯍꯣꯠꯅꯔꯤꯕ ꯊꯧꯅꯥ ꯐꯕ ꯃꯤꯔꯝꯒꯤ ꯑꯊꯧꯕꯁꯤꯡ, ꯃꯈꯣꯏꯒꯤ ꯂꯣꯏꯂꯝ ꯁꯅꯥ ꯂꯩꯕꯥꯛꯁꯨ ꯑꯔꯥꯏꯕꯗꯤ ꯑꯣꯏꯗꯦꯗꯣ꯫ ꯏꯄꯤꯛ ꯄꯤꯛꯂꯕ ꯂꯩꯕꯥꯛꯁꯤꯗ ꯄꯥꯟꯒꯗꯕ ꯃꯤꯋꯥ ꯄꯥꯝꯕ ꯅꯨꯄꯤꯗꯣ ꯐꯅꯦꯛ ꯃꯔꯨꯝꯗ ꯊꯨꯞꯇꯨꯅ ꯂꯩꯕ ꯅꯨꯄꯥ ꯀꯌꯥ ꯑꯗꯨꯅ ꯃꯃꯤꯡꯒꯤ ꯆꯤꯝꯕꯥꯜꯗ ꯈꯛꯇ ꯊꯧꯕ ꯃꯩꯇꯩꯒꯤ ꯑꯊꯧꯕ ꯑꯣꯏꯔꯕꯁꯨ, ꯕ꯭ꯔꯤꯇꯤꯁ ꯁꯔꯀꯥꯔꯕꯨ ꯃꯆꯤ ꯃꯆꯤ ꯎꯆꯤ ꯆꯥꯛꯍꯣꯟꯒꯨꯝ ꯃꯔꯥꯏ ꯆꯥꯏꯊꯍꯜꯂꯤꯕ ꯁꯥꯍꯦꯕꯀꯤ ꯊꯃꯣꯏ ꯅꯤꯛꯂꯤꯕꯗꯤ ꯏꯇꯣꯞ ꯇꯣꯞꯄ ꯃꯩꯇꯩꯁꯤꯡꯗꯨꯅꯤ꯫ ꯀꯨꯏꯗꯦ, ꯆꯤꯝꯕꯥꯜꯒꯤ ꯋꯥꯍꯩ ꯊꯕꯛꯇ ꯊꯣꯛ ꯍꯦꯛꯇ ꯑꯣꯟꯊꯣꯛꯈꯤꯕꯗꯣ ꯀꯨꯏꯍꯧꯕ ꯃꯤꯀꯨꯞ ꯑꯣꯏꯈꯤꯗꯦ꯫ ꯈꯨꯠ ꯊꯨꯈ꯭ꯔꯕ ꯁꯥꯍꯦꯕꯁꯤꯡꯅ ꯃꯈꯣꯏꯒꯤ ꯂꯥꯟꯃꯤꯗ ꯁꯤꯟꯅꯈꯤꯕ ꯊꯕꯛ ꯅꯨꯡꯁꯤꯠꯃꯨꯛ ꯌꯥꯡꯅ ꯁꯦꯝ ꯁꯥꯈꯤ꯫ ꯃꯤ ꯀꯥꯕꯛ ꯀꯥꯕꯛ ꯇꯤꯟꯕ ꯍꯧꯏ꯫ ꯀꯪꯂꯥꯁꯥ ꯃꯃꯥꯡꯒꯤ ꯂꯝꯄꯥꯛꯇꯨꯗ ꯃꯤ ꯍꯨꯞꯇꯨꯅ ꯆꯪꯍꯟꯕꯗꯤ ꯇꯧꯗꯦ꯫ ꯑꯗꯨꯕꯨ ꯑꯍꯦꯟꯕ ꯅꯨꯄꯤ ꯑꯉꯥꯡ ꯈꯔꯗꯤ ꯑꯗꯨꯃꯛ ꯎꯔꯤ꯫ ꯃꯈꯣꯏꯁꯤꯡꯗꯣ ꯂꯥꯛꯀꯗꯧꯔꯤꯕ ꯑꯉꯝ ꯑꯊꯧ ꯑꯃꯗꯤ ꯁꯥꯍꯦꯕꯁꯤꯡꯒꯤ ꯏꯃꯨꯡ ꯅꯠꯇ꯭ꯔꯒꯅ ꯃꯈꯣꯏ ꯃꯈꯣꯏꯒ ꯂꯣꯏꯅꯔꯛꯄ ꯃꯈꯣꯏꯒꯤ ꯃꯅꯥꯏꯁꯤꯡ ꯈꯛꯇꯃꯛ ꯑꯣꯏꯒꯗꯧꯔꯤꯕꯅꯤ꯫ ꯆꯞ ꯃꯥꯟꯅꯅ ꯄꯟꯈꯥꯏꯖꯝꯗ ꯁꯦꯝ ꯁꯥꯏ꯫ ꯅꯨꯡꯊꯤꯜ ꯆꯥꯏꯕꯤꯒꯤ ꯃꯄꯨꯔꯣꯏꯕ ꯄꯨꯔꯦꯝꯕꯗꯣ ꯕ꯭ꯔꯤꯇꯤꯁ ꯁꯔꯀꯥꯔꯗ ꯊꯕꯛ ꯇꯧꯕꯅ ꯃꯥꯕꯨꯁꯨ ꯕꯥꯔꯇꯣꯟ ꯌꯧꯗꯨꯅ ꯆꯠꯈꯤ꯫ ꯂꯣꯏꯅꯕꯤ ꯃꯍꯥꯛꯁꯨ ꯌꯧꯁꯤꯜꯂꯨꯒꯅꯤ꯫ ꯏꯔꯨ ꯃꯥꯏꯊꯖꯗꯨꯅ ꯊꯣꯔꯛꯂꯒ ꯃꯥꯡꯒꯣꯜꯗ ꯄ꯭ꯔꯞ ꯄ꯭ꯔꯞ ꯊꯣꯔꯛꯏ꯫ "ꯇꯣꯟ, ꯅꯪꯒꯤꯗꯨꯕꯨ ꯂꯣꯏꯔꯕ꯭ꯔꯣ? ꯑꯩꯕꯨ ꯃꯇꯝꯁꯤ ꯑꯥ ꯌꯧꯔꯦꯅꯦ꯫" "ꯂꯣꯏꯖꯔꯦ ꯏꯅꯦꯝꯁꯤ꯫ ꯆꯟꯗꯣꯜ ꯎꯄꯨꯁꯨ ꯂꯧꯊꯣꯛꯇꯨꯅ ꯂꯩꯔꯕꯅꯤ꯫ ꯑꯩ ꯏꯁꯤꯡ ꯑꯁꯦꯡꯕ ꯂꯧꯔꯨꯒꯦ꯫" ꯍꯥꯏꯔꯝꯂꯒ ꯆꯪꯈ꯭ꯔꯦ ꯇꯣꯟ꯫ ꯐꯖꯅ ꯋꯥꯏ ꯇꯩꯊꯣꯛꯂꯕ ꯂꯃꯥꯏ ꯑꯗꯨꯒꯤ ꯑꯀꯣꯏꯕꯗ ꯍꯧꯖꯤꯛꯇ ꯍꯦꯛꯂꯨꯕ ꯂꯩꯁꯤꯡꯅ ꯄꯔꯦꯡ ꯀꯣꯏꯁꯤꯜꯂꯒ ꯊꯝꯃꯤ꯫ ꯃꯗꯨꯒꯤ ꯃꯌꯥꯏꯗ ꯆꯟꯗꯣꯜ ꯎꯄꯨ ꯊꯝꯂꯤꯕꯗꯨ ꯎꯕꯗ ꯅꯨꯡꯊꯤꯜ ꯆꯥꯏꯕꯤ ꯃꯣꯃꯣꯟ ꯅꯣꯛꯏ꯫ ꯃꯍꯥꯛꯅ ꯇꯝꯕꯤꯈꯤꯕ ꯁꯥꯖꯠꯇꯨꯃꯛ ꯆꯠꯄꯤꯔꯛꯂꯕꯗ ꯍꯔꯥꯎꯖꯩ꯫ ꯇꯣꯟ ꯊꯣꯔꯛꯇꯨꯅ ꯏꯁꯤꯡ ꯊꯝꯂꯔꯦ꯫ ꯅꯨꯡꯊꯤꯜ ꯆꯥꯏꯕꯤ ꯆꯟꯗꯣꯜ ꯊꯤꯜꯂꯤ꯫ ꯇꯣꯟꯅ ꯃꯈꯥꯗ ꯐꯝꯂꯒ ꯌꯦꯡꯉꯤ꯫ ꯀꯨꯏꯍꯧꯗꯦ, ꯈꯨꯠꯂꯣꯏꯔꯕ ꯀꯧꯕꯅ ꯃꯊꯧꯗꯨ ꯁꯠ ꯁꯠ ꯂꯣꯏꯁꯤꯟꯗꯨꯅ ꯍꯥꯏꯔꯛꯏ, ꯃꯁꯝ ꯑꯌꯥꯝꯕꯗꯣ ꯊꯥꯗꯣꯛꯇꯨꯅ ꯍꯥꯠꯂꯒ꯫ "ꯉꯔꯥꯡꯗꯣ ꯏꯕꯦꯝꯃ ꯁꯅꯥ ꯂꯥꯛꯂꯝ ꯃꯥꯜꯂꯤ꯫ ꯅꯟꯗꯣꯟ ꯄꯤꯁꯛꯅ ꯇꯝꯃꯤ꯫ ꯍꯣꯔꯦꯟ ꯃꯥꯕꯨ ꯎꯔꯗꯤꯅꯦ, ꯑꯩꯒꯤ ꯅꯥꯛꯇ ꯀꯧꯁꯤꯜꯂꯛꯎ꯫ ꯄꯟꯈꯥꯏꯖꯝꯗ ꯇꯣꯏꯅ ꯀꯣꯏꯊꯣꯔꯛꯎ ꯍꯥꯏꯒꯦ꯫" ꯆꯟꯗꯣꯜ ꯎꯄꯨ ꯂꯣꯏꯁꯤꯟꯒꯦ ꯍꯣꯠꯅꯔꯝꯕ ꯅꯨꯄꯤꯗꯣ ꯍꯥꯊꯨ ꯍꯥꯊꯨ ꯇꯧꯔꯝꯕꯗꯒꯤ ꯇꯞꯊꯔꯛꯂꯦ꯫ ꯅꯨꯡꯊꯤꯜ ꯆꯥꯏꯕꯤꯅ ꯃꯈꯥ ꯇꯥꯔꯛꯏ꯫ "ꯁꯤꯗꯒꯤꯗꯤ ꯂꯨꯍꯣꯡꯕꯁꯨ ꯌꯥꯔꯤꯃꯈꯩ ꯊꯕꯛ ꯑꯣꯏꯅ ꯑꯣꯟꯊꯣꯛꯅꯕ ꯍꯣꯠꯅꯔꯛꯂꯅꯤ꯫ ꯅꯨꯄꯤ ꯃꯆꯥ ꯑꯗꯣ ꯅꯨꯄꯤꯅ ꯄꯥꯟꯕ ꯌꯨꯝꯕꯥꯜ ꯍꯥꯏꯕꯗꯣ ꯀꯔꯝ ꯇꯧꯏ ꯈꯪꯗꯕꯅꯤꯅ ꯈꯔ ꯑꯗꯨꯝ ꯊꯒꯣꯜꯂꯣꯟ ꯏꯃꯨꯡꯒꯤ ꯀꯣꯛꯅꯣꯝ ꯈꯪꯗꯦ꯫ ꯑꯩꯅꯁꯨ ꯑꯈꯪꯕ ꯇꯞꯅ ꯇꯞꯅ ꯇꯥꯛꯄꯤꯒꯦ ꯈꯜꯂꯤ꯫ ꯍꯌꯦꯡ ꯃꯇꯝ ꯑꯃꯗ ꯅꯤꯡꯊꯦꯝ ꯀꯣꯂꯨꯞ ꯀꯣꯟꯁꯤꯜꯍꯧꯒꯗꯕꯁꯦ ꯃꯍꯥꯛꯅꯅꯤ꯫ ꯈꯪꯗꯕꯗꯨꯗꯤ ꯇꯥꯛꯄꯤ ꯇꯝꯕꯤꯕꯒꯤ ꯇꯥꯟꯖꯥ ꯈꯔ ꯑꯩꯅ ꯁꯤꯟꯗꯨꯅ ꯁꯦꯝꯂꯒꯦ꯫" ꯇꯣꯟ ꯇꯞꯅ ꯈꯨꯝꯃꯤ, ꯅꯣꯛꯁꯤꯟꯅꯗꯨꯅ꯫ "ꯑꯆꯨꯝꯕꯅꯤ ꯏꯅꯦꯝꯁꯦ꯫ ꯏꯕꯦꯝꯃ ꯁꯅꯥꯗꯣ ꯋꯥꯉꯥꯡ ꯈꯣꯟꯗꯥ ꯌꯥꯝꯅ ꯀꯩꯅꯣꯝꯃ ꯇꯧꯏ, ꯃꯤꯅ ꯌꯥꯝ ꯁꯥꯎꯅꯩ꯫ ꯍꯧꯖꯤꯛꯇꯒꯤ ꯍꯧꯅ ꯇꯝꯕꯤꯍꯧꯗ꯭ꯔꯒꯗꯤ ꯍꯌꯦꯡ ꯃꯊꯣꯡ ꯌꯥꯝ ꯆꯥꯔꯛꯂꯣꯏ꯫ ꯀꯣꯛꯁꯨ ꯕꯦꯔꯥ ꯂꯩꯕ ꯃꯥꯜꯂꯦ꯫ ꯑꯊꯤꯕ ꯐꯖꯕ ꯈꯪꯗꯦ, ꯉꯥꯡꯅꯤꯡꯕꯇ ꯉꯥꯡꯉꯤ꯫" ꯁꯝ ꯍꯥꯠꯂꯝꯕ ꯅꯨꯡꯊꯤꯜ ꯆꯥꯏꯕꯤ ꯆꯞ ꯂꯦꯞꯂꯒ ꯇꯣꯟꯗ ꯌꯦꯡꯂꯛꯏ꯫ ꯃꯗꯨꯃꯛꯇꯤ ꯉꯥꯡꯍꯟꯅꯤꯡꯗꯕꯅꯤ ꯃꯍꯥꯛꯅ꯫ ꯆꯩꯔꯨꯕꯁꯨ ꯅꯨꯡꯉꯥꯏꯇꯕꯅ ꯏꯇꯞ ꯇꯞꯅ ꯍꯥꯏꯔꯛꯏ꯫ "ꯑꯗꯨꯝꯅꯁꯨ ꯍꯦꯛ ꯍꯥꯏꯒꯅꯨ꯫ ꯐꯔꯕꯁꯨ ꯐꯠꯇ꯭ꯔꯕꯁꯨ ꯑꯩꯒꯤꯗꯤ ꯏꯌꯥꯅ ꯍꯦꯛ ꯂꯧꯒꯗꯕ ꯂꯣꯏꯅꯕꯤꯅꯤ꯫ ꯁꯤꯗ ꯂꯥꯛꯂꯒ ꯅꯪꯅ ꯌꯥꯝꯕꯨꯡ ꯍꯥꯏꯗꯨꯅ ꯗꯣꯔꯣ ꯗꯣꯔꯣ ꯇꯧꯕꯒꯤ ꯋꯥꯅꯤ꯫ ꯃꯤꯔꯛ ꯇꯤꯜꯂꯕꯗꯤ ꯑꯩꯒꯤ ꯏꯌꯥꯗꯣ ꯅꯍꯥ ꯑꯣꯏꯔꯕꯁꯨ ꯄꯨꯝꯅꯃꯛꯅ ꯕꯦꯕꯥꯔ ꯇꯧꯔꯤꯕꯅꯤ꯫ ꯃꯥꯒꯤ ꯂꯣꯏꯅꯕꯤ ꯑꯣꯏꯅ ꯈꯜꯂꯛꯂꯕ ꯍꯥꯏꯕꯁꯤꯃꯛꯇꯕꯨ ꯏꯅꯣꯞꯇꯤ ꯅꯣꯞꯇ꯭ꯔꯕꯅꯤ꯫ ꯑꯗꯨꯒ ꯏꯕꯦꯝꯃ ꯁꯅꯥꯗꯣ ꯇꯝꯕꯤꯕ ꯈꯔ ꯋꯥꯠꯄꯒꯤꯅꯤ꯫ ꯀꯥ ꯍꯦꯟꯅ ꯃꯉꯛ ꯍꯥꯏꯒꯠꯄ ꯑꯉꯥꯡꯗꯤ ꯅꯠꯇꯦ꯫ ꯆꯤꯝꯕꯥꯜ ꯊꯨꯝꯂꯒ ꯊꯃꯣꯏ ꯈꯥꯕ ꯀꯌꯥ ꯑꯃꯁꯨ ꯂꯩꯔꯤ꯫ ꯃꯇꯨꯡꯗꯗꯤ ꯅꯅꯝꯁꯤꯒꯤ ꯇꯨꯡꯗꯅꯦ ꯑꯗꯨꯝꯅ ꯉꯥꯡ ꯁꯛꯂꯝꯒꯅꯨ ꯇꯣꯟ꯫ ꯏꯆꯥꯗꯤ ꯋꯥꯈꯜ ꯂꯩꯕꯤꯅꯤ꯫" ꯏꯆꯝ ꯆꯝꯅ ꯋꯥꯉꯥꯡ ꯁꯦꯝꯗꯣꯔꯛꯄꯤꯕꯗꯣ ꯃꯥꯒꯤ ꯃꯐꯝꯗꯗꯤ ꯃꯍꯥꯛꯅ ꯂꯦꯞꯂꯤꯕ ꯃꯐꯝ ꯑꯗꯣ ꯇꯥꯛꯄꯤꯔꯛꯄꯒ ꯆꯞ ꯃꯥꯟꯅꯈ꯭ꯔꯦ꯫ ꯊꯋꯥꯏ ꯈꯖꯤꯛ ꯅꯨꯡꯉꯥꯏꯇꯦ, ꯑꯗꯨꯕꯨ ꯃꯍꯥꯛꯅ ꯊꯃꯣꯏꯗ ꯑꯣꯏꯅ ꯁꯣꯜꯂꯤ꯫ "ꯌꯥꯝꯕꯨꯡ ꯂꯨꯍꯣꯡꯈ꯭ꯔꯕꯗꯤ ꯑꯩꯕꯨ ꯍꯟꯅ ꯌꯦꯡꯉꯛꯂꯔꯣꯏ꯫ ꯏꯆꯤꯜ ꯏꯅꯥꯎꯕꯨ ꯀꯥꯎꯕꯤꯈ꯭ꯔꯅꯤ꯫ ꯃꯥ ꯂꯩꯇ꯭ꯔꯕꯗꯤ ꯑꯩꯈꯣꯏꯒꯤ ꯑꯋꯥꯠꯄ ꯀꯅꯥ ꯌꯦꯡꯕꯤꯒꯅꯤ? ꯑꯩ ꯀꯅꯥꯗ ꯀꯦꯖꯒꯅꯤ? ꯃꯍꯥꯛꯅ ꯃꯤꯒꯤ ꯑꯣꯏꯈꯤꯕꯗ ꯑꯗꯨꯝ ꯌꯦꯡꯗꯨꯅ ꯂꯩꯒꯗ꯭ꯔꯥ? ꯂꯩꯔꯣꯏꯗ, ꯑꯩ ꯌꯦꯡꯗꯨꯅ ꯂꯩꯔꯣꯏ꯫" ꯆꯪꯈꯤꯕꯗꯣ ꯊꯥꯕꯜꯅ ꯂꯩꯆꯤꯜ ꯃꯥꯒꯤ ꯃꯔꯨꯝꯗ, ꯂꯣꯠꯈꯤꯕꯗꯣ ꯀꯣꯔꯧꯅ ꯅꯣꯡꯒꯤ ꯃꯄꯩ ꯃꯄꯩꯗ, ꯆꯠꯈꯤ ꯄꯨꯟꯁꯤꯒꯤ ꯃꯇꯝ, ꯂꯦꯡꯗꯅ ꯂꯩꯍꯧꯕ ꯊꯃꯣꯏꯅ ꯅꯤꯡꯁꯤꯡꯍꯧꯏ ꯃꯇꯝ꯫ ꯃꯇꯝꯒꯤ ꯈꯣꯡꯆꯠ ꯂꯦꯞꯇꯕꯅ ꯄꯨꯔꯛꯏ ꯃꯇꯝ ꯑꯃ꯫ ꯊꯃꯣꯏꯒꯤ ꯃꯣꯅꯥꯂꯤꯁꯥ, ꯅꯪꯁꯨ ꯅꯊꯧꯗꯤ ꯃꯩꯕꯨꯜꯅꯤꯗꯅ꯫ ꯀꯪꯂꯥ ꯀꯣꯅꯨꯡ ꯃꯌꯥꯏ ꯆꯕꯨꯛꯁꯤꯗ ꯅꯪꯒꯤ ꯂꯩꯗꯨꯕꯨ ꯀꯅꯥ ꯂꯩꯕꯤꯗꯧꯔꯤꯒꯦ? ꯏꯁ, ꯐꯦꯃꯤꯂꯤ ꯂꯥꯛꯄ, ꯂꯚꯔꯁ ꯂꯥꯛꯄ ꯃꯌꯥꯝꯁꯤ ꯎꯗꯕ꯭ꯔꯥ? ꯃꯣꯏꯅ ꯂꯩꯗꯣꯏꯅꯤ, ꯅꯪꯅ ꯂꯩꯒꯤ ꯃꯔꯝꯗ ꯈꯪꯗꯦ꯫" ꯄꯥꯎꯈꯨꯝꯁꯤ ꯁꯠꯄꯤꯔꯛꯄꯗ ꯂꯥꯞꯇꯛꯅ ꯂꯦꯞꯂꯝꯕ ꯅꯨꯄꯥꯗꯣ ꯆꯪꯁꯤꯜꯂꯛꯂꯒ ꯂꯦꯞꯄꯤ꯫ ꯅꯨꯄꯤꯗꯨꯁꯨ ꯃꯥꯒꯤ ꯃꯊꯧꯒꯤꯗꯃꯛ ꯁꯦꯝꯖꯤꯜꯂꯤ, ꯈꯣꯝꯖꯤꯟ ꯇꯥꯁꯤꯜꯂꯤ꯫ ꯑꯅꯤꯗꯨ ꯋꯥꯔꯤꯁꯨ ꯂꯦꯞꯇꯦ꯫ ꯂꯤꯌꯣꯟꯅ ꯇꯞꯂꯞ ꯈꯨꯝꯂꯛꯏ꯫ "ꯈꯪꯗꯦ ꯇꯧꯔꯤꯁꯦ꯫ ꯃꯤꯗꯤ ꯐꯅ ꯌꯥꯝ ꯇꯤꯟꯁꯤꯟꯈ꯭ꯔꯦ꯫ ꯅꯣꯏ ꯅꯕꯨꯡ ꯅꯧꯄ꯭ꯋꯥ ꯃꯌꯥꯝꯁꯤꯅ ꯇꯧꯔꯤꯁꯤꯅ ꯀꯩꯅꯣ?" ꯋꯥꯍꯩꯗꯨꯗ ꯄꯥꯛꯊꯗꯨꯅ ꯀꯔꯤꯒꯨꯝꯕ ꯑꯃ ꯁꯦꯝꯂꯝꯕ ꯃꯣꯅꯥꯗꯣ ꯃꯀꯣꯛ ꯂꯤꯈꯠꯂꯒ ꯂꯝꯄꯥꯛꯂꯣꯝꯗ ꯌꯦꯡꯉꯤ꯫ ꯂꯤꯌꯣꯟꯅ ꯃꯈꯥ ꯇꯥꯏ꯫ "ꯕꯣꯝꯕꯣ ꯇꯣꯞꯄꯣ ꯂꯩꯖꯕꯤ ꯊꯥꯗꯅ ꯄꯨꯊꯣꯛꯂꯒ ꯇꯧꯔꯤꯁꯤꯕꯨ ꯃꯩꯇꯩ ꯄ꯭ꯔꯖꯥ ꯀꯤꯍꯜꯂꯤꯕ ꯍꯥꯏꯗꯨꯔꯣ? ꯍꯣꯔꯥꯏ ꯃꯥꯟꯕ ꯒꯥꯔꯤꯁꯤꯅ ꯅꯣꯏ ꯏꯪꯂꯦꯟꯒꯤ ꯄꯣꯠꯊꯣꯛꯂꯥ?" ꯃꯣꯅꯥ ꯅꯣꯛꯊꯣꯔꯛꯂꯦ꯫ ꯅꯣꯛꯅ ꯅꯣꯛꯅ ꯃꯥꯁꯨ ꯐꯥꯒꯤ ꯇꯥꯔꯛꯏ꯫ "ꯏꯔꯥꯡ ꯇꯧꯗꯅꯕ ꯁꯨꯝ ꯎꯠꯄ ꯑꯣꯏꯒꯅꯤꯗ꯫ ꯃꯩꯇꯩ ꯄ꯭ꯔꯖꯥꯕꯨ ꯕ꯭ꯔꯤꯇꯤꯁꯅ ꯅꯨꯡꯁꯤꯕꯅꯦ꯫ ꯅꯪꯁꯦ ꯏꯔꯦꯝ ꯂꯦꯝꯅ ꯅꯣꯛꯅꯤꯡꯕ ꯋꯥ ꯌꯥꯝ ꯉꯥꯡꯉꯤꯀꯣ꯫" ꯍꯥꯏꯅ ꯍꯥꯏꯅ ꯅꯣꯛꯇꯨꯅ ꯃꯣꯅꯥꯗ ꯌꯦꯡꯂꯛꯏ꯫ "ꯅꯪꯁꯦ ꯑꯃꯨꯛꯁꯨ ꯁꯥꯎꯅꯤꯡꯕ ꯎꯔꯒ, ꯑꯃꯨꯛꯅ ꯎꯔ ꯅꯣꯛꯅꯤꯡꯕ꯫" ꯃꯣꯅꯥ ꯃꯃꯤꯠ ꯂꯥꯎꯊꯣꯛꯏ꯫ "ꯀꯩꯒꯤ ꯁꯥꯎꯕ? ꯑꯩ ꯅꯪꯉꯣꯟꯗ ꯀꯩꯁꯨ ꯇꯧꯗꯦ꯫" "ꯇꯧꯗꯕꯗꯨꯅꯤ ꯑꯩꯅ ꯋꯥꯔꯤꯁꯦ꯫ ꯃꯩꯇꯩ ꯅꯨꯄꯤ ꯑꯣꯏꯔꯝꯃꯗꯤ ꯆꯌꯦꯠꯅꯔꯤꯁꯦ ꯈꯟꯗꯣꯛꯄ ꯂꯥꯏꯗꯧꯕ꯫ ꯅꯪꯅ ꯕ꯭ꯔꯤꯇꯤꯁ ꯑꯣꯏꯔꯝꯕꯁꯤꯗ ꯑꯩꯁꯦ ꯇꯧꯐꯝ ꯑꯃ ꯈꯪꯍꯟꯗꯕ꯫" "ꯑꯩꯗꯤ ꯕ꯭ꯔꯤꯇꯤꯁꯃꯛꯁꯨ ꯅꯠꯇꯦ꯫ ꯕ꯭ꯔꯤꯇꯤꯁ ꯑꯦꯟ ꯑꯥꯏꯔꯤꯁ ꯃꯤꯛꯁꯅꯤ꯫ ꯑꯩꯅ ꯅꯣꯏꯒꯤ ꯃꯥꯡꯅꯕ ꯀꯔꯤꯁꯨ ꯇꯧꯗꯦ꯫ ꯑꯩꯗꯤ ꯃꯅꯤꯄꯨꯔꯤ ꯑꯦꯟ ꯕ꯭ꯔꯤꯇꯤꯁ ꯑꯅꯤꯃꯛꯀꯤ ꯐ꯭ꯂꯣꯔꯤꯁꯅꯤ꯫ ꯃꯤ ꯑꯃ ꯑꯣꯏꯅ ꯏꯆꯝ ꯆꯝꯅ ꯂꯥꯏꯛ ꯇꯧꯕꯗ ꯅꯪꯅ ꯕ꯭ꯔꯤꯇꯤꯁ, ꯑꯩꯅ ꯃꯅꯤꯄꯨꯔꯤ ꯍꯥꯏꯔꯗꯤ ꯀꯃꯥꯏꯅ ꯐ꯭ꯔꯦꯟ ꯑꯣꯏꯒꯅꯤ?" ꯂꯤꯌꯣ ꯈꯨꯝꯂꯛꯇ꯭ꯔꯦ, ꯃꯤꯠꯆꯤ ꯐꯩꯗꯣꯛꯇꯨꯅ ꯌꯦꯡꯉꯤ꯫ ꯋꯥꯈꯜꯗꯗꯤ ꯃꯑꯣꯟ ꯃꯑꯣꯟ ꯈꯜꯂꯤ꯫ ꯆꯨꯝꯃꯤ ꯍꯥꯏꯕꯒꯨꯝ ꯃꯀꯣꯛꯇꯣ ꯑꯃꯨꯛ ꯅꯣꯝꯃꯤ꯫ ꯑꯅꯤꯗꯨꯒꯤ ꯋꯥꯔꯤ ꯂꯨꯞꯊꯔꯤꯉꯩ ꯆꯩꯔꯛꯇꯨꯗꯅꯤ ꯃꯟꯗꯤꯡꯕꯝꯒꯤ ꯒꯥꯔꯤ ꯄꯔꯦꯡ ꯄꯔꯦꯡ ꯂꯦꯡꯗꯨꯅ ꯊꯧꯖꯤꯟꯈꯤꯕꯗꯣ꯫ ꯃꯟꯗꯤꯡꯕꯝ ꯍꯥꯏꯖꯕꯇꯅꯤ ꯁꯥꯍꯦꯕꯀꯤ ꯁꯤꯐꯥꯏꯁꯤꯡꯅ ꯉꯥꯛꯇꯨꯅ ꯂꯥꯛꯄꯒꯨꯝ ꯇꯧꯏ꯫ ꯈ꯭ꯋꯥꯏ ꯃꯀꯣꯛ ꯊꯪꯂꯤꯕ ꯒꯥꯔꯤꯗꯨꯗꯒꯤ ꯑꯅꯤꯁꯨꯕꯗ ꯏꯕꯦꯝꯃ ꯁꯅꯥ ꯆꯨꯝꯗ꯭ꯔꯤꯡ ꯐꯝꯗꯨꯅ ꯇꯣꯡꯈꯤ꯫ ꯃꯗꯨꯕꯨ ꯎꯍꯧꯕ ꯃꯣꯅꯥꯅ ꯅꯣꯛꯐꯦꯠ ꯇꯧꯅ ꯂꯤꯌꯣꯗ ꯑꯣꯟꯁꯤꯜꯂꯛꯏ꯫ "ꯂꯦꯗꯤ ꯁꯅꯥꯁꯦ ꯒ꯭ꯔꯤꯛꯀꯤ ꯒꯣꯗꯦꯁ ꯃꯥꯜꯂꯤ, like the Helen of Troy." ꯂꯤꯌꯣꯁꯨ ꯆꯠꯈꯤꯕ ꯒꯥꯔꯤ ꯄꯔꯦꯡꯗꯨꯗ ꯌꯦꯡꯂꯒ ꯈꯨꯝꯃꯤ꯫ "ꯃꯁꯤꯒꯤ ꯑꯉꯥꯡꯁꯦ ꯐꯖꯅ ꯁꯦꯝꯗꯣꯛꯂꯐꯥꯎ ꯃꯩꯇꯩ ꯅꯨꯄꯤ ꯃꯥꯜꯂꯣꯏ꯫ ꯑꯩꯅ ꯈꯪꯖꯕꯤ ꯑꯃ ꯂꯩ꯫" ꯋꯥꯍꯩꯗꯨꯗ ꯃꯣꯅꯥ ꯈꯪꯌꯦꯡ ꯌꯦꯡꯂꯛꯇꯨꯅ ꯍꯪꯉꯤ, ꯌꯥꯝ ꯂꯨꯊꯅ, "ꯅꯪ ꯀꯔꯤ ꯈꯪꯉꯤꯕ?" "ꯃꯁꯥꯅ ꯃꯥꯟꯖꯅꯤꯡꯗꯕ ꯌꯥꯝ ꯀꯦꯖꯅꯤꯡꯕ ꯑꯃ ꯌꯥꯎꯔꯤ, ꯎꯕꯗ ꯌꯥꯝ ꯐꯨꯅꯤꯡꯕ꯫" ꯃꯣꯅꯥ ꯃꯀꯣꯛ ꯆꯥꯛꯂꯛꯂ ꯃꯥꯜꯂꯦ, ꯌꯦꯡꯗꯪ ꯌꯦꯡꯂꯝꯂꯒ ꯂꯩꯊꯣꯛꯈ꯭ꯔꯦ꯫ ꯁꯅꯥ ꯏꯕꯦꯝꯃ ꯇꯣꯡꯕ ꯒꯥꯔꯤꯗꯨꯅ ꯈꯥꯝꯈꯤꯕꯗꯣ ꯂꯥꯞꯇꯛꯅ ꯎꯔꯕꯗ ꯂꯤꯌꯣ ꯃꯃꯥꯏꯗꯣ ꯂꯝꯄꯥꯛꯂꯣꯝꯗ ꯑꯃꯨꯛ ꯑꯣꯟꯁꯤꯜꯂꯤ꯫ "ꯊꯥꯕꯜ ꯏꯕꯦꯝꯃꯗꯤ ꯌꯧꯁꯤꯟꯕꯤꯔꯛꯂꯦ꯫ ꯅꯨꯃꯤꯠ ꯏꯕꯨꯡꯉꯣꯗꯨꯅ ꯊꯣꯛꯇꯣꯏꯔꯥ ꯊꯣꯛꯑꯣꯏꯗꯣꯏꯔꯥ? ꯊꯣꯛꯀꯦ ꯍꯥꯏꯕꯒꯤ ꯁꯦꯝ ꯁꯥꯕ ꯂꯩꯔꯗꯤ ꯑꯅꯤꯃꯛ ꯄꯨꯟꯅ ꯉꯥꯟꯃꯤꯟꯅꯒꯦ ꯍꯥꯏꯔꯅꯤ꯫" ꯁꯤ ꯍꯥꯏꯗꯨꯅ ꯃꯩꯔꯥꯕꯕꯨ ꯂꯩꯕ꯭ꯔꯥ ꯈꯟꯅ ꯑꯀꯣꯏꯕꯗ ꯌꯦꯡꯂꯤ꯫ ꯀꯔꯤ ꯃꯇꯤꯛꯄꯨ ꯎꯠꯀꯦ ꯈꯟ, ꯀꯔꯝꯕ ꯃꯒꯨꯟꯕꯨ ꯌꯦꯡꯍꯟꯅꯤꯡꯗꯨꯅ ꯅꯤꯡꯉꯝꯗ ꯌꯦꯡꯂꯤꯕ ꯊꯋꯥꯏ ꯀꯪꯂꯥ ꯀꯣꯅꯨꯡꯗ ꯑꯃꯨꯛ ꯂꯦꯡꯁꯤꯜꯂꯛꯂꯤꯕꯅꯣ ꯈꯪꯗꯦ꯫ ꯌꯥꯏꯁ꯭ꯀꯨꯜ ꯄꯣꯛꯄꯗꯣ ꯃꯇꯤꯛ ꯆꯥꯔꯕ ꯐꯝꯐꯝ ꯑꯃꯗ ꯃꯁꯣꯡ ꯐꯟꯅ ꯐꯝꯂꯤ꯫ ꯀꯔꯤꯒꯤ ꯑꯗꯨꯛ ꯄꯣꯡꯖꯕꯅꯣ ꯍꯥꯏꯕ ꯈꯪꯗꯦ꯫ ꯑꯗꯨꯕꯨ ꯑꯣꯏꯔꯝꯕ ꯌꯥꯏ, ꯅꯥꯀꯟꯗ ꯐꯝꯂꯤꯕ ꯑꯋꯥꯠꯄ ꯁꯤꯀꯤ ꯂꯩꯇ꯭ꯔꯕ ꯃꯁꯨ ꯏꯕꯨꯡꯉꯣ ꯑꯗꯨꯒꯤ ꯃꯒꯨꯟ ꯑꯃꯅ꯫ ꯁꯥꯍꯦꯕꯀꯤ ꯍꯩꯊꯣꯏ ꯁꯤꯡꯊꯣꯏꯔꯕ ꯃꯆꯥꯁꯤꯡꯒ ꯈꯨꯠꯂꯥꯏ ꯆꯥꯡ ꯇꯝꯅꯔꯨꯒꯅꯤ ꯂꯦꯞꯂꯤꯕ ꯃꯍꯥꯛꯇꯣ ꯈꯨꯠꯀꯤ ꯅꯣꯡꯃꯩ ꯖꯒꯣꯏꯗꯤ ꯀꯔꯝ ꯇꯧꯒꯗꯕꯅꯣ ꯍꯥꯏꯕ ꯉꯝꯗꯦ꯫ ꯑꯗꯨꯕꯨ ꯆꯨꯡ ꯐꯤꯔꯥꯜꯗꯤ ꯑꯪꯒ꯭ꯔꯦꯖꯀꯤ ꯃꯃꯥꯡꯗꯒꯤ ꯆꯥꯡ ꯇꯥꯕ ꯇꯣꯛꯂꯒ ꯍꯦꯜꯂꯞꯅ ꯆꯠꯄꯒꯨꯝ ꯇꯧꯏ꯫ ꯀꯨꯂꯩ ꯀꯨꯁꯨꯗꯒꯤ ꯈꯖꯤꯛꯇꯪ ꯄꯥꯊꯣꯛꯄ ꯃꯆꯨꯗꯨꯗ ꯑꯃꯨꯕ ꯃꯆꯨꯒꯤ ꯄꯣꯂꯣ ꯁꯔꯠ ꯑꯃ ꯂꯤꯠꯂꯤ꯫ ꯕ꯭ꯂꯦꯛ ꯀꯂꯔꯒꯤ ꯐꯣꯔꯃꯦꯜ ꯄꯦꯟ ꯑꯗꯣ ꯈꯣꯏꯗꯧꯒ ꯍꯦꯛ ꯊꯪꯅꯅ ꯁꯦꯠꯂꯤ꯫ ꯁꯥꯡꯂꯕ ꯀꯂꯥꯞ ꯑꯅꯤꯗ ꯈꯣꯡꯒ꯭ꯔꯥꯎꯒꯤ ꯃꯊꯨꯞꯅ ꯃꯄꯣꯞ ꯇꯦꯛꯇꯅ ꯇꯥꯔꯤ꯫ ꯌꯥꯏꯁ꯭ꯀꯨꯜ ꯄꯣꯛꯄꯅ ꯃꯁꯨꯗ ꯑꯃꯨꯛ ꯃꯨꯛ ꯌꯦꯡꯗꯨꯅ ꯃꯊꯟꯗ ꯂꯣꯟꯅ ꯅꯣꯛꯆꯩ꯫ "ꯁꯅꯥ ꯏꯕꯦꯝꯃ, ꯑꯃꯨꯛꯇ ꯌꯦꯡꯕꯤꯌꯨꯅꯦ, ꯑꯩꯈꯣꯏ ꯏꯕꯨꯡꯉꯣ ꯅꯤꯡꯊꯦꯝꯅꯤ, ꯃꯙꯧ ꯁꯅꯥꯈ꯭ꯌꯥꯒꯤ ꯅꯥꯀꯟꯗ ꯐꯝꯂꯤꯁꯦ꯫" ꯈꯥꯝꯗꯨꯅ ꯂꯩꯔꯤꯕ ꯒꯥꯔꯤꯗꯨꯗ ꯐꯝꯅ ꯐꯝꯅ ꯑꯃꯨꯛꯇꯪ ꯃꯤꯠꯌꯦꯡ ꯁꯥꯅ ꯌꯦꯡꯂꯤ꯫ ꯁꯦꯅꯨꯒꯤ ꯋꯥꯍꯩꯗꯨꯅ ꯆꯨꯝꯃꯝꯂꯕꯗ ꯉꯥꯎꯗꯤ ꯉꯥꯎꯈ꯭ꯔꯦ, ꯉꯥꯎꯗꯕ ꯁꯥꯗꯨꯅ ꯈꯨꯝꯃꯤ꯫ "ꯃꯥ ꯈꯛꯇꯔ ꯐꯖꯔꯤꯕ? ꯑꯩꯁꯨ ꯕꯥꯔꯤꯗ ꯐꯖꯔꯤ꯫ ꯃꯥꯒꯤ ꯐꯤꯔꯣꯜꯁꯤꯗꯒꯤ ꯑꯩꯒꯤꯅ ꯇꯥꯡꯕꯁꯨ ꯍꯦꯜꯂꯝꯒꯅꯤ꯫" ꯋꯥꯍꯩꯗꯨꯗ ꯁꯦꯅꯨ ꯀꯣꯆꯤ ꯀꯣꯜꯂꯛꯏ꯫ "ꯍꯣ ꯏꯕꯦꯝꯃꯗꯤ ꯃꯤꯡꯁꯦꯜ ꯌꯦꯡꯕꯤ ꯇꯥꯟꯅꯗꯨꯅ ꯐꯤꯔꯣꯜ ꯃꯃꯜ ꯄꯥꯟꯅꯕꯤꯗꯨꯅ ꯂꯩꯕꯤꯔꯣ꯫ ꯋꯥꯈꯜ ꯃꯊꯧ ꯆꯤꯜꯍꯜꯂꯤꯉꯩ ꯊꯃꯣꯏꯒꯤ ꯋꯥꯗꯤ ꯍꯥꯏꯍꯧꯗ꯫ ꯌꯦꯡꯉꯣ ꯇꯨ, ꯄꯟꯈꯥꯏꯖꯝꯒꯤꯁꯤꯅ ꯃꯥꯏꯅ ꯍꯦꯛ ꯅꯝꯐꯥ ꯐꯥꯗꯨꯅ ꯃꯨꯟꯖꯈꯤꯅꯤ꯫" ꯃꯃꯤꯠꯋꯣ ꯃꯅꯥꯋꯣ ꯇꯧꯔꯛꯄꯗ ꯃꯥꯏꯀꯩ ꯑꯃꯗ ꯑꯃꯨꯛ ꯄ꯭ꯔꯞ ꯄ꯭ꯔꯞ ꯌꯦꯡꯉꯤ꯫ ꯅꯨꯡꯊꯤꯜ ꯆꯥꯏꯕꯤ ꯂꯥꯛꯂ ꯃꯥꯜꯂꯦ꯫ ꯇꯨꯡꯗ ꯇꯣꯟꯗꯣꯟꯁꯅꯥ ꯏꯟꯅꯔꯛꯂꯤ꯫ ꯐꯤꯕꯝꯗꯨꯗ ꯄꯥꯈꯠꯂꯕ ꯅꯨꯄꯤꯗꯣ ꯁꯦꯅꯨꯗ ꯇꯥ ꯇꯥ ꯑꯣꯟꯁꯤꯜꯂꯛꯏ꯫ "ꯁꯦꯅꯨ, ꯑꯩ ꯀꯨꯝꯒꯦ꯫ ꯃꯅꯦꯝ ꯁꯤꯖꯁꯤꯅ ꯃꯌꯥꯒꯤ ꯅꯥꯛꯇ ꯊꯣꯛ ꯆꯪꯈ꯭ꯔꯗꯤ ꯑꯔꯦꯝꯕꯗ ꯉꯥꯅꯨ ꯃꯆꯥꯁꯤꯁꯨ ꯏꯟꯅꯈ꯭ꯔꯒ ꯑꯩꯒꯤ ꯇꯤꯟꯊ꯭ꯔꯣꯛ ꯂꯥꯕꯁꯦ ꯃꯆꯤꯟ ꯑꯇꯨꯝꯕꯁꯤꯅ ꯀꯛ ꯀꯛ ꯍꯜꯂꯒ ꯌꯣꯠꯈ꯭ꯔꯅꯤ꯫" ꯁꯤ ꯍꯥꯏꯗꯨꯅ ꯃꯐꯤ ꯃꯔꯣꯜ ꯁꯦꯝꯖꯤꯜꯂꯤ, ꯇꯥꯁꯤꯜꯂꯤ꯫ ꯑꯉꯧꯕ ꯃꯆꯨꯒꯤ ꯈꯧꯔꯤꯗ ꯂꯩꯔꯣꯡꯒꯤ ꯃꯌꯦꯛ ꯊꯣꯛꯄ ꯑꯄꯥꯕ ꯐꯨꯔꯤꯠ ꯑꯉꯧꯕꯗꯣ ꯁꯦꯝꯖꯤꯜꯂꯤ꯫ ꯃꯥꯅ ꯁꯦꯠꯆꯔꯤꯕ ꯈꯨꯎ ꯃꯈꯥ ꯑꯣꯏꯔꯞ ꯁꯥꯡꯕ ꯑꯋꯥꯎꯕ ꯕ꯭ꯔꯥꯎꯟ ꯃꯆꯨꯒꯤ ꯁ꯭ꯀꯔꯠ, ꯁꯠ ꯎꯞꯁꯤꯟꯕ ꯈꯣꯡꯅꯝꯗ ꯃꯔꯤ ꯄꯥꯟꯕ ꯕ꯭ꯔꯥꯎꯟ ꯀꯂꯔꯒꯤ ꯈꯣꯡꯎꯞ ꯑꯗꯣ ꯃꯔꯤ ꯅꯥꯟꯊꯣꯛꯂꯤꯕ ꯑꯗꯨ ꯎꯕꯗ ꯁꯦꯅꯨ ꯄ꯭ꯔꯞ ꯄ꯭ꯔꯞ ꯄꯥꯛꯊꯗꯨꯅ ꯃꯔꯤꯗꯣ ꯀꯣꯆꯤꯗ ꯍꯥꯞꯆꯤꯟꯕꯤ꯫ ꯅꯣꯟꯈꯠꯇꯨꯅ ꯎꯞꯂꯤꯕ ꯑꯉꯧꯕ ꯇꯨꯄꯤꯗꯣ ꯁꯦꯝꯖꯤꯟꯕꯤ꯫ ꯇꯨꯄꯤꯗꯨꯗ ꯅꯞꯂꯤꯕ ꯂꯩꯔꯣꯡꯅ ꯏꯅꯣꯞ ꯅꯣꯞꯅ ꯂꯩꯔꯤꯕꯗꯣ ꯃꯐꯝ ꯆꯥꯅ ꯊꯝꯂꯒ ꯁꯅꯥ ꯏꯕꯦꯝꯃ ꯁꯦꯅꯨ ꯂꯦꯝꯕꯤꯅ ꯈꯨꯠ ꯁꯝꯗꯨꯅ ꯒꯥꯔꯤꯗꯒꯤ ꯀꯨꯝꯊꯔꯛꯂꯦ꯫ ꯂꯩꯃꯥꯏꯗꯒꯤ ꯋꯥꯡ ꯇꯛꯄ ꯖꯒꯥꯗ ꯐꯝꯂꯤꯕ ꯅꯨꯄꯥꯗꯨꯅ ꯐꯤꯕꯝ ꯑꯗꯨꯕꯨ ꯏꯔꯥꯏ ꯂꯥꯏꯅ ꯎꯔꯕꯗ ꯃꯥꯒꯤ ꯅꯥꯛꯇ ꯆꯪꯂꯛꯂꯅꯤ ꯍꯥꯏꯕꯒꯤ ꯃꯤꯄꯥꯏꯕꯅ ꯐꯨꯛ ꯍꯦꯛꯇ ꯍꯧꯒꯠꯂꯤ꯫ ꯑꯗꯨꯒ ꯃꯐꯝ ꯍꯣꯡꯅꯕ ꯁꯦꯝ ꯁꯥꯏ꯫ ꯃꯥꯅ ꯆꯠꯂꯒꯦ ꯍꯥꯏꯕꯒꯨꯝ ꯈꯣꯡ ꯊꯥꯡꯒꯦ ꯍꯣꯠꯅꯔꯛꯄꯗ ꯌꯥꯏꯁ꯭ꯀꯨꯜ ꯄꯣꯛꯄ ꯃꯥꯒꯤ ꯆꯩꯁꯨꯗꯨ ꯐꯩꯖꯤꯜꯂꯛꯂꯒ ꯃꯁꯨꯒꯤ ꯂꯝꯕꯤ ꯊꯠꯂꯤ꯫ ꯐꯩꯖꯤꯟꯗꯨꯅ ꯇꯠꯊꯠꯄꯅꯤ, ꯆꯩꯁꯨ ꯃꯆꯤ ꯂꯦꯡꯕꯇꯅꯤ꯫ "ꯀꯗꯥꯏꯗꯅꯣ ꯅꯤꯡꯊꯦꯝ? ꯒꯥꯔꯤꯗꯒꯤ ꯀꯨꯝꯊꯔꯛꯂꯤꯁꯤ ꯏꯕꯦꯝꯃ ꯁꯅꯥꯅꯤ ꯈꯪꯗꯕ꯭ꯔꯥ? ꯆꯠꯂꯣ, ꯆꯠꯂꯣ, ꯍꯔꯥꯎ ꯍꯔꯥꯎ ꯑꯣꯛꯄꯤꯔꯨꯁꯣ꯫ ꯍꯣꯔꯦꯟ ꯂꯣꯏꯔꯒꯅꯦ ꯑꯩꯒꯤ ꯅꯥꯛꯇ ꯆꯪꯃꯤꯟꯅꯔꯛꯎ꯫ ꯍꯧꯖꯤꯛꯇꯤ ꯄꯨꯡ ꯇꯥꯔꯛꯂꯅꯤ, ꯅꯈꯣꯏ ꯅꯍꯥꯁꯤꯡꯒꯤ ꯃꯐꯝꯗ ꯂꯩꯖꯔꯨꯔꯣ꯫" ꯃꯩꯔꯥꯕ ꯈꯣꯏꯗꯧ ꯁꯥꯎꯒꯠꯂꯤ꯫ ꯃꯥ ꯃꯗꯧꯗ ꯏꯁꯧ ꯀꯥꯡꯅꯤꯡꯂꯦ, ꯑꯗꯨꯕꯨ ꯃꯤꯃꯥꯡꯅꯤ ꯈꯟꯅ ꯇꯞꯊꯩ꯫ "ꯑꯩꯁꯨ ꯑꯣꯛꯄꯤꯔꯨꯒꯦ ꯇꯧꯕꯅꯤ꯫ ꯅꯧꯁꯤꯒꯤ ꯑꯃ ꯂꯩꯔꯤ, ꯃꯤꯒꯤ ꯑꯦꯛꯁꯟ ꯈꯪꯗꯅ ꯖꯁꯃꯦꯟ ꯑꯃ ꯍꯦꯛꯇ ꯄꯤꯕ꯫" ꯁꯤ ꯍꯥꯏꯔꯝꯂꯒ ꯁꯥꯎꯔꯪ ꯁꯥꯎꯔꯪ ꯎꯄꯥꯏ ꯂꯩꯇ ꯆꯠꯈ꯭ꯔꯦ꯫ ꯌꯥꯏꯁ꯭ꯀꯨꯜ ꯄꯣꯛꯄ ꯎꯞꯂꯤꯕ ꯃꯔꯤ ꯄꯥꯟꯕ ꯑꯅꯣꯛ ꯃꯔꯨꯝꯗꯒꯤ ꯃꯁꯨꯒꯤ ꯃꯥꯏꯀꯩꯗ ꯌꯦꯡꯂꯤ꯫ ꯀꯪꯂꯥ ꯁꯥꯒꯤ ꯂꯝꯄꯥꯛꯇꯣ ꯄꯨꯝꯊꯅꯤ ꯊꯜꯂꯕꯒꯨꯝ ꯐꯥꯎꯍꯜꯂꯤ꯫ ꯏꯕꯨꯡꯉꯣ ꯃꯥꯅ ꯃꯥꯌꯣꯛꯅꯅ ꯁꯨꯝꯗ꯭ꯔꯤꯡ ꯍꯦꯛꯇ ꯂꯥꯛꯄꯗꯣ ꯏꯕꯦꯝꯃ ꯁꯅꯥꯗꯨ ꯆꯠꯄ ꯍꯩꯔꯛꯇ꯭ꯔꯦ꯫ ꯁꯦꯅꯨꯒꯤ ꯃꯈꯨꯠ ꯂꯥꯝꯃꯛꯏ꯫ "ꯁꯦꯅꯨ, ꯃꯥꯅ ꯂꯥꯛꯂꯤꯁꯤꯕꯨ ꯑꯩꯒꯤ ꯅꯥꯛꯇꯔꯝꯃꯤ꯫ ꯀꯩꯒꯤꯅꯣ ꯉꯁꯤꯗꯤ? ꯁꯛꯇ꯭ꯔꯤꯛ ꯁꯪꯕ ꯍꯥꯅꯧꯁꯤꯅꯔꯥ? ꯅꯤꯡꯊꯦꯝꯒꯤ ꯀꯨꯆꯨꯁꯤꯕꯨ ꯌꯥꯝ ꯉꯧꯊꯣꯛꯀꯨꯝ ꯀꯩꯒꯨꯝ?" ꯁꯦꯅꯨ ꯂꯦꯝꯕꯤ ꯅꯣꯛꯏ꯫ "ꯃꯍꯧꯁꯥꯅ ꯌꯥꯝꯕꯨꯡꯁꯦ ꯀꯨꯆꯨꯗꯤ ꯌꯥꯝ ꯅꯥꯟꯕꯅꯤ꯫ ꯏꯕꯦꯝꯃ ꯁꯅꯥꯒꯤ ꯅꯥꯛꯇ ꯂꯦꯞꯄꯒꯤ ꯐꯖꯩ ꯈꯟꯗꯣꯛꯄ ꯋꯥꯕ ꯑꯣꯏꯔꯝꯒꯅꯤ꯫ ꯅꯣꯛꯇꯅꯒ ꯇꯧꯔꯤꯁꯦ ꯄꯛꯆꯔꯤꯕ꯭ꯔꯥ? ꯑꯩ ꯎꯔꯒ ꯅꯣꯏ ꯏꯕꯨꯡꯉꯣ ꯅꯤꯡꯊꯦꯝꯅ ꯅꯣꯛꯄ ꯍꯥꯏꯗꯨꯗꯤ ꯆꯤꯝꯕꯥꯜꯒꯤ ꯋꯥꯔꯤꯈꯛ ꯑꯣꯏꯔꯝꯒꯅꯤ꯫ ꯊꯃꯣꯏꯗꯗꯤ ꯃꯩꯒꯤ ꯇꯨꯔꯦꯜ ꯆꯦꯜꯂꯝꯗꯣꯏꯅꯤ꯫ ꯂꯨꯔꯛꯅ ꯅꯨꯄꯥꯗꯨꯕꯨ ꯌꯦꯡꯂꯒ ꯁꯨꯔꯨ ꯁꯨꯔꯨ ꯍꯦꯛꯇ ꯁꯣꯜꯂꯤ ꯃꯥꯒꯤ ꯊꯣꯛꯄ꯫ ꯃꯤꯠꯆꯥꯟꯅꯗꯨꯅ ꯑꯅꯤꯃꯛ ꯑꯃꯅ ꯑꯃꯒꯤ ꯃꯥꯏꯀꯩꯗ ꯂꯥꯛꯂꯝꯕꯗꯣ ꯂꯝꯄꯥꯛꯀꯤ ꯃꯌꯥꯏ ꯆꯕꯨꯛꯇ ꯆꯞ ꯆꯥꯅ ꯊꯦꯡꯅꯩ꯫ ꯃꯗꯧ ꯏꯕꯨꯡꯉꯣꯅ ꯋꯥꯡꯂꯕ ꯐꯝꯐꯝ ꯑꯃꯗ ꯇꯣꯡꯂꯒ ꯃꯥꯕꯨ ꯌꯦꯡꯂꯤ ꯈꯪꯂꯕꯗ ꯃꯩꯔꯥꯕ ꯅꯣꯛꯇꯨꯅ ꯇꯞꯂꯞ ꯍꯥꯏꯔꯛꯏ, "ꯂꯥꯛꯀꯅꯤ ꯍꯥꯏꯔꯗꯤ ꯄꯥꯎ ꯍꯥꯟꯅ ꯄꯤꯔꯛꯄ ꯐꯩ꯫ ꯑꯩꯅ ꯂꯧꯕ ꯂꯥꯛꯀꯅꯤꯗꯅ꯫" "ꯏꯁ, ꯀꯔꯤꯅꯣ ꯃꯦꯡꯊꯔꯛꯂꯤꯕ ꯈꯣꯟꯁꯤꯅ? ꯄꯛꯆꯗꯦꯗ ꯀꯔꯤꯅꯣ? ꯊꯃꯣꯏꯗꯅ ꯍꯨ ꯇꯔꯦꯠꯃꯨꯛ ꯈꯥꯔꯝꯒꯅꯤ꯫" ꯅꯨꯄꯥꯗꯨꯅ ꯇꯧꯔꯤꯕ ꯀꯔꯕꯥꯔꯗꯣ ꯂꯧꯁꯤꯟꯕ ꯍꯩꯇꯕꯅ ꯃꯃꯤꯠ ꯃꯅꯥ ꯇꯧꯗꯨꯅ ꯈꯨꯝꯂꯛꯄꯅꯤ꯫ ꯑꯗꯨꯕꯨ ꯃꯇꯧꯗꯨꯗ ꯅꯨꯄꯥꯗꯣ ꯃꯌꯥ ꯆꯤꯛꯁꯤꯟꯅꯔꯒ ꯈꯣꯏꯗꯧ ꯁꯥꯎꯒꯠꯄ ꯈꯥꯡꯂꯒ ꯅꯨꯄꯤꯗꯨꯒꯤ ꯅꯥꯀꯣꯡꯗ ꯋꯥꯎꯔꯤꯔꯞ ꯇꯧꯅ ꯆꯪꯁꯤꯟꯗꯨꯅ ꯉꯥꯡꯕꯣꯏ ꯀꯩꯕꯣꯏ ꯍꯥꯏꯔꯛꯏ, "ꯅꯨꯡꯁꯤꯅ ꯍꯪꯂꯕꯗꯤ ꯄꯥꯎꯈꯨꯝ ꯅꯨꯡꯁꯤꯕ ꯄꯤꯔꯛꯎ꯫ ꯅꯪ ꯑꯩꯅ ꯂꯦꯞꯂꯤꯁꯦ ꯃꯅꯤꯄꯨꯔ ꯃꯌꯥꯏ ꯆꯕꯨꯛꯇꯅꯤ꯫" ꯈꯪꯅꯛ ꯅꯛꯁꯤꯜꯂꯛꯄ ꯁꯥꯍꯨꯝꯗꯨꯗ ꯃꯤꯍꯨꯜ ꯃꯔꯤ ꯊꯣꯛꯄ ꯃꯈꯩ ꯊꯃꯣꯏꯗꯨ ꯅꯤꯛꯈ꯭ꯔꯕꯅꯤ꯫ ꯑꯗꯨꯕꯨ ꯃꯥꯒꯤ ꯉꯥꯎꯖꯕ ꯃꯇꯧꯗꯨ ꯇꯣꯛꯇꯦ꯫ ꯃꯆꯤꯟꯕꯥꯜꯗꯣ ꯃꯩꯔꯥꯕꯒꯤ ꯅꯥꯀꯣꯡ ꯇꯞ ꯅꯞꯅ ꯆꯪꯁꯤꯜꯂꯒ ꯈꯨꯝꯃꯤ꯫ ꯈꯣꯏ ꯃꯍꯨꯝꯗꯒꯤ ꯂꯣꯛꯂꯛꯄꯗ ꯉꯥꯏꯔꯤꯕ ꯈꯣꯏꯍꯤ ꯇꯩꯁꯤꯜꯂꯒ ꯂꯥꯛꯄ ꯆꯤꯝꯕꯥꯜꯗꯨꯅ ꯁꯦꯝꯂꯒ ꯊꯥꯗꯣꯛꯄꯤꯔꯛꯄ ꯅꯨꯡꯁꯤꯕ ꯁꯥꯕ ꯋꯥꯍꯩ ꯑꯗꯨꯒꯤꯔꯥ ꯅꯨꯡꯁꯤꯕ ꯄꯥꯎꯈꯨꯝ ꯉꯥꯏꯕꯤꯔꯝꯂꯤꯕ? ꯃꯍꯩ ꯍꯩꯕ ꯅꯤꯡꯊꯦꯝꯒꯤ ꯕꯨꯙꯤꯗꯨꯕꯨ ꯀꯗꯣꯝꯗ ꯂꯦꯡꯕꯤꯈ꯭ꯔꯕꯒꯦ? ꯄꯟꯈꯥꯏꯖꯝꯒꯤ ꯍꯩꯅꯧ ꯃꯈꯣꯡꯗ ꯑꯗꯨꯝ ꯊꯦꯠꯇꯨꯅ ꯊꯝꯕꯤꯔꯝꯂꯕ꯭ꯔꯥ? ꯁ꯭ꯋꯥꯏ ꯂꯥꯎꯈꯤ ꯃꯍꯥꯛꯁꯨ ꯆꯤꯝꯕꯥꯜꯅ ꯅꯥꯀꯣꯡ ꯄꯛꯅ ꯆꯪꯁꯤꯜꯂꯛꯄꯗ꯫ ꯑꯗꯨꯕꯨ ꯃꯤꯀꯨꯞ ꯑꯗꯨꯒꯤ ꯏꯍꯨꯜ ꯑꯥꯔꯊ ꯍꯟꯗꯣꯛꯄ ꯍꯩꯇ ꯍꯩꯅꯗꯕꯅꯤ ꯂꯧꯗꯨꯅ ꯅꯨꯄꯤꯗꯨꯗꯒꯤ ꯈꯪꯍꯟ ꯍꯟꯗꯣꯛꯏ꯫ "ꯃꯤꯒꯤ ꯅꯥꯛꯇ ꯑꯗꯨꯛ ꯅꯛꯅ ꯆꯪꯁꯤꯜꯂꯣ ꯍꯥꯏꯗꯤ ꯅꯉꯣꯟꯗ ꯀꯅꯥ ꯍꯥꯏꯔꯤꯕ? ꯃꯤꯒꯤ ꯃꯃꯥꯡꯗ ꯀꯅꯥꯅ ꯑꯁꯦꯝꯕ ꯃꯤꯅꯣꯛ ꯅꯣꯛꯂꯛꯎ ꯍꯥꯏꯒꯦ? ꯇꯧꯁꯤꯟꯅꯕ ꯅꯇꯧꯗꯨꯗ ꯅꯨꯡꯁꯤꯗꯗꯅ ꯍꯦꯛ ꯆꯣꯞꯍꯟꯕꯅꯤꯗꯅ꯫" ꯊꯧꯁꯥꯗꯕ ꯋꯥꯍꯩ ꯑꯗꯣ ꯅꯨꯄꯥꯗꯨꯅ ꯂꯧꯁꯤꯟꯗꯦ꯫ ꯇꯁꯦꯡꯅ ꯅꯨꯄꯤ ꯑꯁꯤ ꯃꯍꯥꯛꯅ ꯄꯥꯝꯗꯦ, ꯄꯥꯝꯗꯕꯒꯤ ꯃꯇꯧ ꯎꯠꯂꯤ꯫ ꯑꯗꯨꯕꯨ ꯆꯤꯝꯕꯥꯜꯗꯗꯤ ꯅꯣꯛꯏ꯫ ꯃꯙꯧꯅ ꯌꯦꯡꯂꯤ ꯈꯪꯕꯅ, "ꯑꯩ ꯅꯪ ꯄꯥꯝꯗꯦ꯫ ꯅꯪ ꯄꯥꯝꯗꯕꯅꯤꯅ ꯉꯁꯤꯗ ꯅꯠꯇꯦ, ꯄꯨꯟꯁꯤꯒꯤ ꯑꯣꯏꯅ ꯁꯥꯁꯤꯟꯅꯕ ꯃꯤꯅꯣꯛꯇꯤ ꯅꯣꯛꯈꯤꯕ ꯇꯥꯔꯦ꯫ ꯉꯜꯂꯤꯉꯩꯗ ꯂꯨꯍꯣꯡꯕ ꯌꯩꯊꯣꯛꯅꯕ ꯁꯤꯟꯖꯧ꯫ ꯏꯕꯦꯝꯃ ꯁꯅꯥꯒꯤ ꯊꯃꯣꯏ ꯀꯟꯖꯅꯕ ꯋꯥꯃꯥꯡ ꯌꯥꯟꯖꯔꯤꯕ꯫" ꯅꯣꯛꯂꯕꯁꯨ ꯄꯥꯝꯗꯕ ꯃꯤꯠꯌꯦꯡ ꯑꯃ ꯌꯦꯡꯂꯒ ꯊꯩꯗꯨꯅ ꯐꯠ ꯆꯠꯀꯦ ꯍꯣꯠꯅꯩ꯫ ꯃꯇꯧꯗꯨꯗ ꯏꯕꯦꯝꯃ ꯁꯅꯥ ꯃꯩꯔꯥꯕꯒꯤ ꯈꯨꯗꯥꯡ ꯇꯥꯞ ꯐꯥꯗꯨꯅ ꯆꯤꯝꯕꯥꯜꯗꯤ ꯅꯣꯛꯇ ꯃꯤꯠꯌꯦꯡꯅ ꯅꯣꯛꯂꯒ ꯍꯪꯉꯤ, "ꯅꯤꯡꯊꯦꯝꯒꯤ ꯊꯃꯣꯏꯗꯣ ꯑꯩꯅ ꯑꯣꯏꯅ ꯊꯨꯒꯥꯏꯔꯛꯂꯗꯤ ꯀꯝꯗꯧꯕ?" ꯈꯨꯠꯇꯣ ꯐꯠ ꯍꯦꯛꯇ ꯊꯥꯗꯠꯄꯁꯨ ꯌꯥꯗ, ꯃꯁꯥꯗꯨ ꯂꯩꯁꯤꯜꯂꯛꯂꯒ ꯏꯕꯦꯝꯃ ꯁꯅꯥꯕꯨ ꯌꯦꯡꯂꯤ꯫ ꯁꯦꯠꯂꯤꯕ ꯐꯤꯖꯣꯜ ꯌꯦꯡꯂꯒ ꯁꯝꯂꯥꯡ ꯑꯃꯨꯛ ꯌꯦꯡꯂꯒ ꯍꯥꯏ, "ꯅꯪꯁꯦ ꯅꯀꯣꯛꯇꯒꯤ ꯅꯈꯣꯡ ꯐꯥꯎꯕ ꯑꯩꯅ ꯄꯥꯝꯕ ꯔꯥꯁꯤ ꯑꯃꯠꯇ ꯌꯥꯎꯗꯦ꯫ ꯅꯪꯗꯤ ꯈꯪꯂꯝꯗꯕ ꯌꯥꯏ, ꯑꯗꯨꯕꯨ ꯏꯃꯤꯠꯅ ꯌꯦꯡꯅꯤꯡꯗꯕ, ꯊꯃꯣꯏꯅ ꯈꯣꯏꯗꯥꯗꯕ ꯀꯅꯥꯅ ꯑꯩꯈꯣꯏꯒꯤ ꯊꯃꯣꯏ ꯊꯨꯒꯥꯏꯕ ꯉꯝꯂꯣꯏ? ꯑꯩꯒꯤ ꯊꯃꯣꯏ ꯊꯨꯒꯥꯏꯕ ꯅꯪꯒꯤ ꯅꯇꯤꯛꯂꯅꯦ?" ꯁꯥꯎꯗꯦ ꯅꯨꯄꯤꯗꯣ, ꯅꯨꯡꯉꯥꯏꯇꯕꯒꯤ ꯃꯃꯤꯁꯨ ꯇꯥꯗꯦ, ꯑꯩꯈꯣꯏꯅ ꯑꯗꯨꯝ ꯍꯥꯏꯔꯛꯏ, "ꯅꯪꯁꯦ ꯅꯤꯡꯊꯦꯝ, ꯅꯪꯁꯦ ꯅꯀꯣꯛꯇꯒꯤ ꯅꯈꯣꯡ ꯐꯥꯎꯕ ꯔꯥꯁꯤ ꯌꯥꯝꯅ ꯂꯩ꯫ ꯋꯥꯌꯨꯡꯕꯒꯤ ꯂꯤꯀꯣꯟꯗꯣ, ꯑꯩꯅ ꯅꯪꯕꯨ ꯑꯍꯥꯟꯕ ꯎꯕ ꯅꯨꯃꯤꯠꯇꯣ, ꯅꯪꯅ ꯅꯥꯆꯣꯝ ꯃꯨꯟꯈꯤꯕꯗꯣ, ꯅꯪꯅ ꯌꯦꯡꯂꯛꯄ ꯃꯤꯠꯌꯦꯡꯗꯣ, ꯅꯪꯅ ꯐꯥꯈꯤꯕ ꯈꯨꯗꯥꯡꯗꯣ, ꯅꯪꯒꯤ ꯍꯩꯅꯕꯤ ꯑꯣꯏꯈꯤꯕꯗꯣ, ꯑꯩꯒꯤꯗꯃꯛ ꯅꯠꯇ꯭ꯔꯕꯁꯨ ꯅꯪꯅ ꯅꯣꯛꯈꯤꯕ ꯃꯤꯅꯣꯛꯇꯣ꯫" ꯑꯗꯨꯃꯥꯏꯅ ꯍꯥꯏꯕ ꯍꯩꯇꯕ ꯅꯨꯄꯤꯔ ꯈꯜꯂꯨꯏ꯫ ꯉꯥꯎꯔꯤ ꯐꯩꯔꯤ ꯄꯪꯂꯩꯗ ꯂꯩꯕ ꯃꯑꯣꯡ ꯈꯛꯇꯃꯛ ꯍꯩꯕ꯭ꯔꯥ ꯈꯜꯂꯨꯏ꯫ ꯑꯗꯨꯕꯨ ꯀꯨꯞꯊꯅ ꯅꯤꯡꯁꯤꯡꯂꯝꯕ ꯅꯨꯃꯤꯠꯇꯨꯒꯤ ꯋꯥꯔꯤꯅ ꯃꯩꯔꯥꯕꯕꯨ ꯃꯤꯀꯨꯞ ꯈꯔ ꯂꯣꯟꯊꯣꯛꯇꯕ ꯑꯣꯏꯍꯜꯂꯤ꯫ ꯅꯤꯡꯁꯤꯡꯕꯒꯤꯗꯤ ꯃꯥꯁꯨ ꯅꯤꯡꯁꯤꯡꯕꯅꯤ꯫ ꯑꯍꯥꯟꯕ ꯎꯈꯤꯕ ꯅꯨꯃꯤꯠꯇꯣ, ꯋꯥꯌꯨꯡꯕꯒꯤ ꯂꯤꯀꯣꯟꯗꯣ ꯃꯥ ꯌꯥꯝ ꯃꯨꯟꯅ ꯅꯤꯡꯁꯤꯡꯈꯤ꯫ ꯑꯗꯨꯕꯨ ꯅꯤꯡꯁꯤꯡꯕ ꯑꯗꯨꯅ ꯃꯥꯒꯤ ꯃꯤꯠꯃꯥꯡꯗ ꯂꯦꯞꯂꯤꯕ ꯅꯨꯄꯤ ꯑꯗꯨꯒꯤ ꯃꯤꯡ ꯑꯗꯨꯗꯤ ꯍꯣꯡꯂꯛꯇꯕꯅ ꯁꯣꯟꯊꯔꯛꯄ ꯃꯤꯠꯌꯦꯡꯗꯣ ꯈꯨꯗꯛꯇ ꯍꯣꯡꯂꯒ ꯈꯨꯝꯃꯛꯏ꯫ "ꯅꯤꯡꯁꯤꯡꯕꯗ ꯀꯥꯟꯅꯗꯕ ꯊꯧꯗꯣꯛꯇꯣ ꯀꯣꯛꯇꯒꯤ ꯁꯨꯞꯇꯅ ꯆꯤꯡꯊꯣꯛꯂꯒ ꯂꯥꯞꯅ ꯂꯪꯊꯣꯛꯈꯣ꯫ ꯑꯩꯒꯤ ꯋꯥꯗꯤ ꯉꯁꯤꯁꯨ ꯍꯣꯡꯗ꯭ꯔꯤꯕꯅꯤ꯫ ꯑꯩ ꯅꯪꯕꯨ ꯄꯥꯝꯗꯕ ꯑꯁꯦꯡꯕꯅꯤ꯫ ꯅꯪꯅ ꯅꯤꯡꯊꯦꯝ ꯀꯣꯂꯨꯞꯇ ꯑꯩꯒꯤ ꯂꯣꯏꯅꯕꯤ ꯑꯣꯏꯅ ꯂꯥꯛꯄ ꯅꯪꯅꯁꯨ ꯍꯩꯅꯔꯣꯏ꯫ ꯑꯩꯒꯤ ꯌꯨꯝꯗꯣ ꯅꯪꯒꯤ ꯄꯨꯟꯁꯤ ꯃꯍꯤꯡꯒ ꯌꯥꯝ ꯈꯦꯠꯅꯩ꯫" "ꯑꯗꯨꯕꯨꯗꯤ ꯑꯃꯨꯛꯇ ꯈꯨꯝꯕꯤꯌꯨꯅꯦ꯫" ꯅꯣꯛ ꯅꯣꯛꯇꯨꯅ ꯇꯍꯥ ꯇꯍꯥ ꯍꯪꯂꯛꯄꯗꯣ ꯊꯠꯇꯨꯅ ꯀꯔꯤꯅꯣ ꯍꯥꯏꯕꯒꯨꯝ ꯄꯤꯁꯨꯝꯗꯣ ꯏꯟꯈꯠꯂꯤ꯫ ꯏꯕꯦꯝꯃ ꯁꯅꯥ ꯃꯈꯥ ꯇꯥꯏ꯫ "ꯑꯩꯕꯨ ꯄꯥꯝꯗꯕꯒꯤ ꯃꯔꯝꯗꯣ ꯑꯩꯁꯨ ꯈꯪꯐꯝ ꯊꯣꯛꯄꯅꯤ꯫ ꯑꯪꯒ꯭ꯔꯦꯖꯀꯤ ꯃꯔꯨꯞ ꯅꯟꯗꯔꯥꯖꯀꯤ ꯃꯆꯥꯅꯤ ꯍꯥꯏꯕꯒꯤꯗꯃꯛ, ꯅꯠꯇ꯭ꯔꯒ ꯄꯟꯈꯥꯏꯖꯝꯒꯤ ꯇꯣꯟꯗꯣꯟ ꯁꯅꯥ?" ꯋꯥꯍꯪꯗꯨꯒꯤ ꯄꯥꯎꯈꯨꯝ ꯄꯤꯕ ꯉꯝꯂꯣꯏ ꯅꯨꯄꯥꯗꯣ ꯉꯝꯁꯨ ꯉꯝꯈꯤꯗꯦ꯫ ꯃꯔꯝꯗꯤ ꯃꯊꯟꯇ ꯍꯪꯖꯈꯤꯕ ꯂꯩꯇꯦ, ꯀꯔꯤꯒꯤꯗꯃꯛ ꯃꯍꯥꯛꯅ ꯅꯨꯄꯤꯁꯤ ꯄꯥꯝꯗꯕꯅꯣ? ꯑꯗꯨꯕꯨ ꯃꯁꯤꯃꯗꯤ ꯈꯪꯗ꯭ꯔꯕꯁꯨ ꯊꯃꯣꯏꯗ ꯐꯥꯎꯏ ꯃꯗꯨꯗꯤ ꯏꯕꯦꯝꯃ ꯁꯅꯥꯕꯨ ꯄꯥꯝꯗꯕꯒꯤ ꯃꯔꯝꯁꯦ ꯇꯣꯟꯒꯤ ꯃꯔꯝꯅ ꯅꯠꯇꯦ꯫ ꯋꯥꯈꯜꯅ ꯈꯟꯗ꯭ꯔꯕꯁꯨ ꯀꯗꯥꯏꯗꯅꯣ ꯑꯃ ꯒ꯭ꯌꯥꯟ ꯇꯥꯔꯛꯄꯒꯨꯝ ꯇꯧꯏ꯫ ꯋꯥꯍꯪ ꯑꯗꯨꯒꯤ ꯄꯥꯎꯈꯨꯝ ꯑꯃ ꯈꯨꯝꯅꯕ ꯃꯊꯟꯇ ꯋꯥꯍꯪ ꯍꯪꯖꯕ ꯍꯧꯔꯛꯄ ꯃꯤꯀꯨꯞꯇꯨꯗ ꯇꯥꯟ ꯀꯥꯏꯖꯕ ꯋꯤꯂꯤꯌꯝ ꯂꯦꯞꯁꯤꯜꯂꯔꯦ꯫ ꯆꯪꯁꯤꯜꯂꯒ ꯍꯦꯛꯇ ꯀꯧꯔꯛꯏ, "ꯌꯥꯝ ꯐꯖꯩ ꯂꯦꯗꯤ ꯁꯅꯥ, ꯀꯪꯂꯥ ꯄꯦꯂꯦꯁꯀꯤ ꯒꯣꯗꯦꯁ ꯃꯥꯜꯂꯤ꯫" ꯅꯨꯄꯥ ꯅꯨꯄꯤ ꯑꯅꯤꯃꯛ ꯏꯈꯪ ꯈꯪꯅ ꯐꯠ ꯐꯠ ꯍꯟꯗꯣꯛꯅꯩ꯫ ꯑꯅꯤꯃꯛ ꯈꯣꯟꯖꯦꯜꯗꯨꯗ ꯌꯦꯡꯕꯅꯤ꯫ ꯋꯤꯂꯤꯌꯝꯗꯨ ꯃꯩꯔꯥꯕꯗ ꯃꯨꯟꯅ ꯌꯦꯡꯂ ꯂꯩꯔꯝꯃꯤ꯫ ꯃꯤꯅ ꯌꯦꯡꯂꯛꯏ ꯍꯥꯏꯗꯨꯅ ꯇꯨꯃꯤꯟꯅ ꯇꯣꯛꯇꯦ꯫ ꯃꯩꯔꯥꯕꯅꯁꯨ ꯈꯥꯔꯞ ꯌꯦꯡꯁꯤꯜꯂꯤ꯫ ꯋꯤꯂꯤꯌꯝ ꯅꯣꯛꯐꯦꯠ ꯇꯧꯈꯤꯕꯗꯨꯗ ꯈꯣꯡꯀꯥꯞ ꯑꯃꯅꯤ ꯆꯪꯁꯤꯟ ꯆꯪꯁꯤꯟ ꯃꯈꯨꯠ ꯑꯣꯏꯗ ꯄꯥꯏꯔꯛꯄ ꯅꯣꯡꯃꯩꯗꯣ ꯃꯩꯔꯥꯕ ꯂꯦꯞꯂꯤꯕꯗꯨꯗ ꯇꯥꯞ ꯂꯪꯁꯤꯜꯂꯤ꯫ ꯑꯗꯨꯝ ꯇꯧꯔꯛꯀꯅꯤ ꯈꯪꯗ꯭ꯔꯕꯁꯨ ꯁꯦꯝ ꯁꯥꯕ ꯑꯃꯠꯇ ꯌꯥꯎꯗ ꯃꯩꯔꯥꯕꯅ ꯌꯥꯝ ꯊꯨꯅ ꯑꯣꯛꯏ ꯇꯥꯞ꯫ ꯋꯤꯂꯤꯌꯝ ꯆꯪꯁꯤꯜꯂꯛꯂꯒ ꯍꯥꯏ, ꯃꯈꯨꯠ ꯌꯦꯠꯇ ꯄꯥꯏꯔꯛꯄ ꯅꯣꯡꯃꯩꯗꯣ ꯁꯥꯒꯟꯗ ꯊꯝꯂꯒ, "ꯁꯨꯇꯤꯡ ꯁ꯭ꯀꯤꯜꯁ ꯌꯦꯡꯂꯁꯤ ꯅꯤꯡꯊꯦꯝ꯫" ꯃꯩꯔꯥꯕ ꯊꯃꯣꯏꯗ ꯅꯣꯛꯏ, ꯑꯗꯨꯕꯨ ꯏꯆꯝ ꯆꯝꯅ ꯈꯨꯝꯃꯤ, "ꯃꯤꯁꯇꯔ ꯋꯤꯂꯤꯌꯝ, ꯑꯩꯗꯤ ꯇꯁꯦꯡꯅ ꯄꯦꯟ ꯄꯥꯏꯗꯨꯅ ꯄꯣꯏꯇ꯭ꯔꯤ ꯏꯕ ꯅꯨꯄꯥꯅꯤ꯫ ꯅꯪꯅ ꯁꯣꯏꯗꯅ ꯍꯦꯟꯒꯅꯤ꯫ ꯑꯗꯨꯕꯨ ꯍꯥꯏꯔꯛꯂꯕꯅꯤꯅ ꯌꯦꯡꯕ ꯇꯥꯔꯦꯗꯅ꯫" ꯁꯤ ꯍꯥꯏꯗꯨꯅ ꯅꯣꯡꯃꯩꯗꯨ ꯐꯠ ꯊꯥꯡꯒꯠꯂꯒ ꯇ꯭ꯔꯤꯒꯔ ꯆꯤꯡꯉꯤ꯫ ꯃꯈꯣꯏꯒꯤ ꯇꯨꯡꯂꯣꯝꯗ ꯂꯩꯔꯤꯕ ꯇꯥꯔꯒꯦꯠ ꯕꯣꯔꯗ ꯑꯗꯣꯝꯗ ꯑꯣꯟꯁꯤꯜꯂꯒ ꯅꯣꯡꯃꯩ ꯃꯇꯣꯟ ꯊꯝꯈꯤ꯫ ꯋꯤꯂꯤꯌꯝꯁꯨ ꯁꯥꯎꯔꯪꯅꯅ ꯌꯦꯡꯂꯝꯂꯒ ꯇꯥꯔꯒꯦꯠ ꯕꯣꯔꯗ ꯑꯃꯒꯤ ꯃꯈꯥꯗ ꯃꯄꯥ ꯆꯞ ꯆꯥꯅ ꯂꯦꯞꯇꯨꯅ ꯑꯦꯝ ꯇꯝꯈꯤ꯫ ꯈꯨꯗꯛꯀꯤ ꯃꯇꯧꯗꯨꯗ ꯏꯕꯦꯝꯃ ꯁꯅꯥꯗꯤ ꯉꯥꯏꯍꯥꯛꯇꯪ ꯀꯣꯛ ꯉꯥꯎꯏ꯫ ꯑꯗꯨꯕꯨ ꯃꯩꯔꯥꯕꯅ ꯊꯧꯅꯥ ꯐꯒꯠꯇꯨꯅ ꯇꯧꯔꯤꯕ ꯃꯇꯧꯗꯣ ꯎꯕꯗ ꯃꯅꯥꯛꯇ ꯄ꯭ꯔꯞ ꯄ꯭ꯔꯞ ꯆꯦꯟꯁꯤꯜꯂꯤ꯫ ꯑꯅꯤꯗꯨꯒꯤ ꯃꯇꯧꯗ ꯃꯤꯒꯤ ꯃꯤꯠꯌꯦꯡ ꯊꯝꯕ ꯍꯧꯔꯛꯂꯕꯗ ꯑꯀꯣꯏꯕꯗꯨ ꯌꯦꯡꯂꯝꯂꯒ ꯃꯩꯔꯥꯕꯗ ꯆꯤꯔꯣꯜꯒꯨꯝꯅ ꯍꯥꯏꯔꯛꯏ, "ꯍꯩꯗꯤ ꯍꯩꯇꯅ ꯍꯩꯕ ꯁꯥꯔꯒ ꯀꯥꯞꯇꯣꯏꯅꯤꯅꯦ ꯅꯣꯡꯃꯩꯗꯣ꯫ ꯄꯥꯟꯐꯝꯁꯤꯗ ꯄꯥꯟꯕꯗꯤ ꯇꯣꯛꯂꯒ ꯃꯅꯥꯛꯇ ꯐꯥꯎ ꯌꯧꯗ꯭ꯔꯗꯤ ꯑꯩꯗꯤ ꯏꯖꯠ ꯂꯣꯏꯔꯦ꯫ ꯁꯥꯍꯦꯕ ꯃꯆꯥꯁꯦ ꯅꯣꯡꯃꯩ ꯀꯥꯞꯄ ꯌꯥꯝ ꯍꯩꯕꯅꯤ꯫ ꯅꯪ ꯊꯣꯛꯂꯛꯑꯣ, ꯑꯍꯩꯕ ꯁꯥꯅꯨ ꯅꯤꯡꯊꯦꯝ꯫" ꯅꯣꯡꯃꯩ ꯇꯝꯗꯨꯅ ꯂꯩꯔꯤꯉꯩ ꯁ꯭ꯔꯨ ꯁ꯭ꯔꯨ ꯅꯩꯔꯛꯄꯗꯨꯗ ꯃꯩꯔꯥꯕ ꯃꯊꯧꯗꯨ ꯂꯦꯞꯂꯒ ꯅꯨꯄꯤꯗꯨꯗ ꯌꯦꯡꯂꯛꯏ꯫ ꯃꯉꯣꯟꯗ ꯋꯥ ꯉꯥꯡꯕ ꯑꯣꯏꯔꯔꯣꯏ ꯈꯪꯕꯅ ꯂꯥꯞꯇꯛꯅ ꯂꯦꯞꯂꯤꯕ ꯁꯦꯅꯨꯕꯨ ꯌꯦꯡꯂꯛꯏ꯫ "ꯁꯦꯅꯨ, ꯅꯪ ꯁꯤꯗ ꯂꯥꯎ꯫" ꯁꯦꯅꯨ ꯉꯛꯏ, ꯑꯃꯨꯛꯁꯨ ꯑꯣꯟꯈꯠꯂꯒ ꯇꯥꯍꯥ ꯇꯥꯍꯥ ꯆꯪꯂꯛꯏ꯫ "ꯍꯥꯏꯕꯤꯌꯨ, ꯌꯥꯝꯕꯨ꯫" "ꯁꯅꯥ ꯏꯕꯦꯝꯃꯁꯤ ꯄꯨꯔꯒ ꯇꯥꯔꯒꯦꯠ ꯕꯣꯔꯗ ꯃꯃꯥꯡꯁꯤꯗ ꯂꯦꯞꯍꯜꯂꯣ꯫ ꯕꯣꯔꯗꯇ ꯄꯥꯟꯗ꯭ꯔꯁꯨ ꯃꯉꯣꯟꯗ ꯄꯥꯟꯖꯅꯕ꯫" ꯅꯨꯄꯤ ꯑꯅꯤꯗꯨ ꯃꯃꯤꯠ ꯂꯪꯊꯣꯛꯂꯦ ꯌꯦꯡꯉꯤ꯫ ꯏꯕꯦꯝꯃ ꯁꯅꯥꯗꯨ ꯋꯥꯒ ꯉꯥꯡꯖꯔꯨꯗꯦ, ꯀꯤꯔꯨꯞ ꯀꯤꯔꯨꯞ ꯌꯦꯡꯂꯝꯂꯒ ꯃꯩꯔꯥꯕꯗꯒꯤ ꯂꯥꯞꯅ ꯆꯠꯊꯣꯛꯂꯒ ꯂꯩꯈ꯭ꯔꯦ꯫ ꯃꯇꯧꯗꯨꯗ ꯅꯨꯄꯥꯗꯨꯁꯨ ꯇꯧꯔꯤꯁꯦ ꯌꯦꯡꯉꯨ ꯍꯥꯏꯕꯒꯨꯝ ꯃꯀꯣꯛ ꯏꯜꯂꯤ꯫ ꯋꯤꯂꯤꯌꯝꯁꯨ ꯆꯦꯞꯂꯞ ꯌꯦꯡꯂꯛꯏ꯫ ꯃꯩꯔꯥꯕ ꯍꯟꯖꯤꯟꯗꯨꯅ ꯑꯃꯨꯛ ꯑꯦꯝ ꯇꯧꯗꯨꯅ ꯂꯩꯈ꯭ꯔꯦ꯫ ꯂꯥꯞꯅ ꯐꯝꯂꯤꯕ ꯌꯥꯏꯁ꯭ꯀꯨꯜ ꯄꯣꯛꯄ ꯑꯃꯗꯤ ꯁꯥꯍꯦꯕꯁꯤꯡ ꯂꯥꯞꯂꯕꯁꯨ ꯃꯤꯠꯌꯦꯡꯗꯣ ꯃꯥꯏꯀꯩ ꯑꯗꯣꯝꯗ ꯂꯣꯏꯅ ꯊꯝꯃꯛꯂꯤ꯫ ꯅꯥꯛ ꯌꯦꯠꯇ ꯆꯠꯂꯝꯕ ꯃꯤ ꯆꯪꯁꯤꯜꯂꯒ ꯌꯦꯡꯅꯩ꯫ ꯅꯣꯡꯃꯩꯒꯤ ꯈꯨꯠ ꯆꯨꯝꯕꯗ ꯋꯤꯂꯤꯌꯝ ꯍꯥꯏꯅꯔꯤꯕꯅꯤ꯫ ꯕꯣꯔꯗ ꯃꯌꯥꯏꯗꯨꯗ ꯍꯥꯏꯐꯦꯠꯇꯪ ꯌꯦꯡꯈꯤ꯫ ꯃꯤꯀꯨꯞ ꯑꯃ ꯄꯟꯊꯔꯝꯗ ꯈꯪꯀꯥꯞ ꯍꯦꯛꯇ ꯀꯥꯞꯈꯤ꯫ ꯑꯗꯨꯕꯨ ꯆꯞ ꯆꯥꯕ ꯃꯌꯥꯏ ꯆꯕꯨꯛꯇ ꯄꯥꯜꯂꯤ꯫ ꯃꯌꯥꯝꯗꯨ ꯈꯨꯕꯥꯛ ꯈꯨꯅꯩ꯫ ꯃꯇꯧꯗꯨ ꯌꯦꯡꯂꯒ ꯃꯩꯔꯥꯕꯗ ꯑꯣꯟꯁꯤꯜꯂꯛꯏ ꯋꯤꯂꯤꯌꯝ꯫ "ꯅꯪꯒꯤ ꯅꯤꯡꯊꯦꯝ, ꯍꯩꯇ꯭ꯔ ꯁꯨꯃꯥꯏꯅ ꯇꯧꯒꯅꯨꯗ꯫" ꯈꯨꯝꯂꯛꯇ꯭ꯔꯦ ꯃꯩꯔꯥꯕꯗꯣ꯫ ꯑꯃꯔꯣꯝꯗ ꯀꯥꯞꯁꯦ ꯍꯥꯏꯗꯨꯅ ꯍꯦꯛꯇ ꯄꯪꯀꯥꯞ ꯀꯥꯞꯄꯅꯤ꯫ ꯑꯗꯨꯃꯛꯄꯨ ꯕ꯭ꯔꯤꯇꯤꯁ ꯃꯆꯥꯗꯨꯁꯨ ꯊꯃꯣꯏꯗ ꯂꯧ ꯇꯧꯔꯤꯕꯅꯤ꯫ ꯌꯥꯝ ꯃꯨꯟꯅ ꯇꯝꯃꯤ ꯃꯥꯁꯨ꯫ ꯊꯃꯣꯏ, ꯋꯥꯈꯜ, ꯃꯤꯠꯌꯦꯡ ꯀꯔꯤꯃꯠꯇ ꯆꯣꯏꯊꯣꯛꯇꯅ ꯃꯤꯍꯨꯜ ꯐꯥꯎꯕ ꯂꯦꯞꯇꯅ ꯃꯤꯀꯨꯞ ꯈꯔ ꯇꯝꯗꯨꯅ ꯂꯩꯔꯝꯂꯒ ꯈꯪꯀꯥꯞ ꯀꯥꯞꯊꯣꯛꯏ꯫ ꯃꯈꯣꯜꯗꯤ ꯐꯖꯅ ꯍꯧꯈꯤ꯫ ꯃꯩꯔꯥꯕ ꯅꯣꯡꯃꯩꯗꯨ ꯁꯠ ꯊꯥꯡꯊꯔꯒ ꯌꯦꯡꯉꯤ꯫ ꯑꯗꯨꯕꯨ ꯕꯣꯠ ꯑꯗꯨꯒꯤ ꯃꯌꯥꯏꯗꯤ ꯂꯥꯏꯊꯣꯛꯂꯒ ꯌꯥꯝꯅ ꯂꯥꯞꯅ ꯑꯣꯏ ꯊꯪꯕꯃꯛ ꯅꯥꯀꯜ ꯃꯇꯥꯏꯗꯨꯗ ꯈꯦꯠꯇꯨꯅ ꯄꯥꯜꯂꯤ꯫ ꯋꯤꯂꯤꯌꯝ ꯎꯁꯤꯠꯇꯅ ꯌꯦꯡꯂꯛꯏ꯫ ꯑꯗꯨꯕꯨ ꯃꯩꯔꯥꯕꯗꯤ ꯅꯣꯛꯈꯤ꯫ "ꯃꯅꯤꯄꯨꯔ ꯄ꯭ꯔꯣꯇꯦꯛ ꯇꯧꯅꯕ ꯑꯩꯈꯣꯏ ꯂꯣꯏꯅ ꯁꯨꯇꯤꯡ ꯍꯩꯕ ꯐꯩ꯫ ꯀꯪꯂꯥꯗ ꯁꯨꯇꯤꯡ ꯇꯝꯕ ꯅꯪꯁꯨ ꯌꯥꯎ, ꯅꯤꯡꯊꯦꯝ꯫ ꯅꯪꯒꯤ ꯁ꯭ꯀꯤꯜꯁꯤꯅ ꯃꯅꯤꯄꯨꯔ ꯄ꯭ꯔꯣꯇꯦꯛ ꯇꯧꯕꯗꯤ ꯗꯤꯐꯤꯀꯜꯠ ꯑꯣꯏꯅꯤ꯫" ꯊꯃꯣꯏꯗ ꯅꯣꯛꯄꯅ ꯃꯥꯒꯤ ꯁꯔꯨꯛ ꯑꯣꯏꯔꯤ꯫ ꯑꯗꯨꯕꯨ ꯊꯤꯕ꯭ꯔꯥ ꯐꯖꯕ꯭ꯔꯥ ꯁꯥꯍꯦꯕ ꯃꯆꯥꯗꯨꯒꯤ ꯄꯥꯎꯈꯨꯝ ꯑꯃ ꯄꯤꯒꯦ ꯈꯟꯅ ꯃꯥꯏꯊꯣꯡꯗꯨ ꯍꯥꯏꯒꯠꯂꯛꯄꯅꯤ꯫ ꯑꯗꯨꯕꯨ ꯅꯣꯡꯄꯣꯛ ꯊꯪꯕ ꯃꯥꯏꯀꯩꯗꯒꯤ ꯀꯥꯕꯛ ꯀꯥꯕꯛ ꯊꯨꯒꯥꯏꯔꯒ ꯂꯩꯔꯤꯕ ꯆꯦꯛꯄꯜꯗꯨꯗ ꯐꯤꯃꯨ ꯁꯦꯠꯄ ꯅꯨꯄꯥ ꯑꯃꯅꯤ ꯐꯟ ꯐꯟ ꯆꯣꯡꯈꯠꯂꯛꯂꯒ ꯂꯦꯞꯇꯨꯅ ꯂꯩꯔꯝꯕ ꯁꯥꯍꯦꯕ ꯑꯅꯤ ꯃꯔꯥꯏꯕꯛ ꯆꯞ ꯆꯞ ꯆꯥꯅ ꯄꯥꯏꯔꯤꯕ ꯅꯣꯡꯃꯩꯗꯨꯅ ꯀꯥꯞꯊꯔꯛꯂꯤ꯫ ꯃꯤꯀꯨꯞꯇ ꯑꯅꯤꯃꯛ ꯂꯩꯃꯥꯏꯗ ꯍꯥꯏꯊꯩ꯫ ꯃꯇꯧꯗꯨꯗ ꯈꯣꯏ ꯃꯍꯨꯝ ꯀꯥꯏꯕꯒꯨꯝꯅ ꯂꯩꯔꯤꯕ ꯃꯤꯌꯥꯝꯗꯣ ꯌꯧ ꯌꯧ ꯀꯥꯏꯗꯨꯅ ꯃꯆꯣꯏ ꯃꯆꯣꯏ ꯀꯥꯏꯔꯛꯂꯦ꯫ ꯏꯕꯦꯝꯃ ꯁꯅꯥ ꯏꯊꯛ ꯊꯛꯀꯠꯅ ꯅꯥꯛ ꯌꯦꯠ ꯌꯦꯡꯉꯤ꯫ ꯁꯥꯍꯦꯕꯀꯤ ꯁꯤꯐꯥꯏꯁꯤꯡ ꯃꯊꯣꯡ ꯃꯔꯝ ꯈꯪꯗꯅ ꯅꯣꯡꯃꯩ ꯄꯀꯥꯞꯇ ꯀꯥꯞꯄ ꯍꯧꯔꯛꯂꯦ꯫ ꯁꯦꯅꯨꯂꯦꯝꯕꯤ ꯄꯥꯈꯠꯅ ꯏꯕꯦꯝꯃ ꯁꯅꯥꯒꯤ ꯃꯈꯨꯠ ꯈꯨꯗꯥꯡ ꯄꯥꯏꯔꯛꯏ꯫ "ꯁꯅꯥ ꯏꯕꯦꯝꯃ, ꯃꯔꯝꯁꯤꯗ ꯉꯥꯏꯍꯥꯛꯇꯪ ꯄꯥꯛꯊꯕꯤꯌꯨ꯫ ꯆꯦꯟꯐꯝ ꯂꯩꯇ꯭ꯔꯦ꯫ ꯃꯌꯥꯝ ꯃꯔꯛꯁꯤꯗ ꯆꯦꯜꯂꯕꯗꯤ ꯍꯤꯡꯂꯔꯣꯏ꯫" ꯍꯥꯏꯅ ꯍꯥꯏꯅ ꯂꯩꯔꯝꯕ ꯃꯤꯌꯥꯝ ꯑꯗꯨꯅ ꯃꯥꯏꯀꯩ ꯁꯂꯥꯏ ꯈꯪꯗ ꯆꯦꯟꯅꯔꯛꯄꯗ ꯏꯕꯦꯝꯃ ꯁꯅꯥꯕꯨ ꯎꯅꯈꯤꯗ꯭ꯔꯦ꯫ ꯐꯤꯃꯨ ꯁꯦꯠꯄꯁꯤꯡꯗꯨꯅ ꯁꯤꯐꯥꯏꯁꯤꯡ ꯑꯗꯨꯗ ꯍꯟꯗꯨꯅ ꯀꯥꯞꯂꯛꯄꯅ ꯅꯣꯡꯃꯩ ꯀꯥꯞꯅꯕ ꯍꯥꯏꯕꯗꯨ ꯑꯣꯏꯔꯦ꯫ ꯑꯇꯩꯅ ꯊꯋꯥꯏ ꯍꯤꯡꯅꯕ ꯆꯦꯜꯂꯕꯁꯨ ꯏꯕꯦꯝꯃ ꯁꯅꯥ ꯆꯦꯟꯕ ꯉꯝꯗ꯭ꯔꯦ꯫ ꯁꯦꯅꯨꯒꯤ ꯈꯨꯗꯥꯡ ꯆꯦꯠꯅ ꯄꯥꯏꯁꯤꯜꯂꯒ ꯍꯥꯏꯔꯛꯏ, ꯑꯀꯤꯕꯅ ꯈꯣꯟꯖꯦꯜꯗꯨ ꯅꯤꯛꯏ꯫ "ꯁꯦꯅꯨ, ꯑꯩꯈꯣꯏ ꯄꯥꯕꯨꯡ ꯀꯧꯋꯣ꯫ ꯑꯩ ꯈꯣꯡꯁꯦ ꯊꯥꯡꯕ ꯉꯝꯗ꯭ꯔꯦ꯫ ꯄꯥꯕꯨꯡ ꯀꯧꯋꯣ, ꯁꯦꯅꯨ꯫ ꯇꯥ ꯐꯩꯖꯥꯎ ꯀꯗꯥꯏꯗ ꯂꯩꯒꯦ? ꯌꯨꯝ ꯆꯠꯁꯦ, ꯁꯦꯅꯨ꯫ ꯑꯩꯈꯣꯏ ꯄꯥꯕꯨꯡ ꯀꯧꯋꯣ꯫" ꯑꯀꯤꯕ ꯃꯇꯧ ꯑꯗꯨꯕꯨ ꯁꯦꯅꯨꯗꯤ ꯄꯦꯔꯛꯇꯨꯅ ꯀꯞꯂꯦ꯫ ꯄꯥꯈꯠ ꯆꯥꯎꯕꯤ ꯃꯕꯦꯝꯃꯕꯨ ꯀꯣꯟꯁꯤꯟꯕꯤꯔꯒ ꯊꯦꯝꯃꯤ꯫ "ꯀꯩꯁꯨ ꯇꯧꯔꯣꯏꯌꯦ, ꯃꯔꯨꯝꯁꯤꯗ ꯂꯩꯕꯅ ꯑꯩꯈꯣꯏ ꯁꯣꯛꯑꯣꯏꯌꯦ, ꯁꯅꯥ ꯏꯕꯦꯝꯃ꯫" ꯁꯦꯅꯨꯅ ꯊꯦꯝꯂꯕꯁꯨ ꯌꯥꯗꯦ꯫ ꯏꯕꯦꯝꯃ ꯁꯅꯥ ꯃꯄꯤ ꯇꯥꯗꯨꯅ ꯃꯅꯥꯀꯣꯡ ꯃꯦꯟꯁꯤꯜꯂꯒ ꯂꯩ꯫ ꯂꯥꯞꯅ ꯐꯝꯂꯝꯕ ꯌꯥꯏꯁ꯭ꯀꯨꯜ ꯄꯣꯛꯄꯅꯆꯤꯡꯕꯁꯤꯡꯗꯤ ꯃꯐꯝꯗꯨ ꯂꯥꯞꯄꯅ ꯑꯃꯗꯤ ꯃꯔꯨꯝ ꯑꯣꯏꯕꯅ ꯊꯣꯏꯅ ꯅꯤꯡꯁꯥ ꯊꯤꯐꯝ ꯑꯣꯏꯗꯦ꯫ ꯑꯗꯨꯕꯨ ꯃꯔꯛꯁꯤꯗ ꯉꯁꯥꯏ ꯃꯈꯩ ꯌꯦꯡꯕꯅꯤ, ꯄꯤꯂꯔ ꯃꯔꯨꯝ ꯑꯃꯗ ꯂꯦꯞꯂꯒ ꯃꯥꯌꯣꯛꯅꯕꯒꯤ ꯎꯈꯣꯡ ꯃꯔꯨꯝꯗ ꯅꯥꯀꯣꯡ ꯃꯦꯟꯗꯨꯅ ꯀꯞꯂꯤꯕ ꯅꯨꯄꯤꯗꯣ꯫ ꯋꯤꯂꯤꯌꯝꯅ ꯅꯣꯡꯃꯩ ꯊꯥꯡꯒꯠꯂꯒ ꯆꯦꯟꯈꯤꯕꯗꯣ ꯃꯥ ꯇꯥꯟꯅꯔꯨꯗ꯭ꯔꯦ꯫ ꯆꯨꯝꯗ꯭ꯔꯤꯡ ꯂꯦꯞꯇꯨꯅ ꯌꯦꯡꯍꯧꯏ꯫ ꯃꯩꯔꯥꯕꯒꯤ ꯋꯥꯈꯜꯅ ꯁꯥꯒꯠꯈꯤꯕ ꯁꯅꯥ ꯏꯕꯦꯝꯃꯒꯤ ꯃꯇꯧ ꯉꯁꯤ ꯃꯥꯅ ꯎꯔꯤꯕ ꯑꯗꯨꯒ ꯌꯥꯝꯅ ꯇꯥꯏꯑꯣꯟꯅꯕꯒꯨꯝ ꯊꯣꯛꯂꯦ꯫ ꯃꯁꯤꯃꯛꯅ ꯆꯤꯝꯕꯥꯜꯗ ꯇꯞꯅ ꯁꯣꯜꯂꯤ꯫ "ꯅꯪꯁꯨ ꯀꯞꯄ ꯍꯩꯕ꯭ꯔꯥ?" ꯈꯟꯕꯅꯤ ꯑꯁꯨꯝꯅ ꯋꯥꯈꯜꯗ꯫ ꯑꯗꯨꯕꯨ ꯉꯁꯤꯗꯤ ꯇꯣꯉꯥꯟꯕ ꯃꯆꯨ ꯑꯃꯅ ꯃꯥꯕꯨ ꯎꯔꯛꯄꯒꯨꯝ ꯅꯣꯡꯃꯩ ꯃꯔꯨ ꯃꯔꯛꯇ ꯆꯦꯟꯗꯨꯅ ꯑꯀꯤꯕꯅ ꯀꯞꯂꯤꯕ ꯅꯨꯄꯤꯗꯨꯒꯤ ꯃꯈꯨꯠꯇ ꯑꯣꯏꯔꯕꯁꯨ ꯄꯥꯏꯕꯤꯗꯨꯅ ꯑꯀꯤꯕ ꯀꯣꯛꯍꯟꯅꯤꯡꯕ ꯐꯥꯎꯔꯛꯏ꯫ ꯃꯤꯀꯨꯞ ꯑꯗꯨꯗ ꯅꯟꯗꯔꯥꯖꯀꯤ ꯃꯆꯥꯅꯨꯄꯤꯅꯤ ꯍꯥꯏꯕ ꯋꯥꯈꯜꯗꯣ ꯂꯥꯞꯅ ꯊꯝꯂꯝꯂꯒ ꯏꯆꯝ ꯆꯝꯕ ꯅꯨꯄꯤ ꯑꯃꯒꯨꯝ ꯎꯈꯤꯗꯨꯅ ꯃꯁꯥ ꯐꯥꯎꯕ ꯇꯥꯛꯂꯝꯗ ꯃꯩꯔꯥꯕ ꯈꯣꯡꯀꯥꯞ ꯑꯃ ꯊꯥꯡꯗꯣꯔꯛꯏ꯫ ꯑꯗꯨꯕꯨ ꯇꯥꯟꯖꯥ ꯁꯦꯝꯕ ꯍꯩꯕ ꯅꯣꯡꯗꯝꯕ ꯃꯥꯒꯤ ꯃꯊꯧ ꯅꯠꯇꯅ ꯃꯊꯧ ꯁꯥꯔꯛꯄ ꯃꯤꯀꯨꯞ ꯑꯣꯏꯕꯅ ꯇꯨꯡꯂꯣꯝꯗꯒꯤ ꯃꯤꯔꯛ ꯈꯥꯏꯅ ꯆꯦꯜꯂꯛꯄ ꯇꯣꯟꯗꯣꯟꯁꯅꯥ ꯆꯦꯟꯁꯤꯜꯂꯛꯂꯒ ꯃꯩꯔꯥꯕꯒꯤ ꯈꯨꯗꯥꯡ ꯐꯥꯏ꯫ ꯀꯞꯂꯨꯕꯒꯤ ꯃꯃꯤꯠꯇꯣ ꯄꯤꯅ ꯄꯨꯝꯊꯨꯝ ꯊꯨꯝꯂꯗꯨꯅ, "ꯌꯥꯝꯕꯣ, ꯑꯩꯈꯣꯏ ꯂꯥꯎꯕ ꯃꯥꯡꯈ꯭ꯔꯦ꯫ ꯑꯩꯒ ꯂꯥꯛꯃꯤꯟꯅꯕꯅꯦ꯫ ꯑꯉꯥꯡ ꯃꯥꯡꯈ꯭ꯔꯦ, ꯌꯥꯝꯕꯣ!" ꯁꯥꯍꯨꯝ ꯑꯗꯨꯗ ꯇꯍꯥ ꯇꯍꯥ ꯌꯦꯡꯂꯛꯄꯗ ꯇꯥꯔꯤꯕ ꯄꯥꯎꯗꯨꯅ ꯃꯩꯔꯥꯕꯕꯨ ꯄꯨꯝꯅꯃꯛ ꯀꯥꯎꯍꯟꯈꯤ꯫ ꯑꯉꯥꯡꯗꯨ ꯃꯥꯅ ꯌꯥꯝ ꯂꯨꯅ ꯇꯧꯖꯕꯅꯤ꯫ ꯃꯁꯤꯃꯛꯅ ꯃꯁꯥꯗꯣ ꯄꯨꯔꯥ ꯑꯣꯟꯁꯤꯜꯂꯒ ꯍꯪꯉꯤ, "ꯅꯪꯒ ꯂꯩꯔꯝꯕ꯭ꯔꯥ? ꯀꯗꯣꯝ ꯆꯠꯈꯤ ꯈꯪꯍꯧꯕ꯭ꯔꯥ?" ꯇꯣꯟ ꯀꯞꯂꯒ ꯃꯀꯣꯛ ꯍꯥꯏ, "ꯑꯩ ꯈꯪꯗꯦ ꯌꯥꯝꯕꯨꯡ, ꯏꯅꯦꯝ ꯁꯤꯅ ꯏꯗꯧ ꯁꯅꯥꯈ꯭ꯌꯥꯒꯤ ꯅꯥꯛꯇ ꯆꯠꯂꯨꯁꯦ ꯍꯥꯏꯗꯨꯅ ꯃꯥꯕꯨ ꯑꯩꯈꯣꯏꯒꯤ ꯐꯝꯐꯝꯗ ꯉꯥꯏꯍꯥꯛ ꯊꯝꯂꯝꯕꯅꯤ꯫ ꯑꯩ ꯀꯃꯥꯏꯅ ꯇꯧꯗꯣꯏꯅꯣ ꯌꯥꯝꯕꯣ? ꯑꯉꯥꯡꯗꯣ ꯀꯗꯥꯏ ꯂꯩꯔꯝꯗꯣꯏꯅꯣ?" ꯄꯥꯈꯠꯇꯨꯅ ꯅꯤꯛꯇꯨꯅ ꯀꯞꯂꯤꯕꯗꯣ ꯌꯦꯡꯕ ꯅꯨꯡꯉꯥꯏꯇ꯭ꯔꯗꯨꯅ ꯃꯩꯔꯥꯕ ꯃꯥꯒꯤ ꯃꯈꯨꯠ ꯄꯥꯏꯔꯛꯂꯤꯕ ꯇꯣꯟꯒꯤ ꯈꯨꯠ ꯇꯞꯅ ꯄꯥꯏꯗꯨꯅ ꯊꯦꯝꯃꯤ꯫ ꯃꯥꯁꯨ ꯄꯥꯈꯠꯄꯅꯤ, ꯑꯗꯨꯕꯨ ꯐꯥꯊꯩ꯫ "ꯀꯞꯀꯅꯨ ꯇꯣꯟ, ꯅꯥꯎꯕ ꯀꯩꯁꯨ ꯇꯧꯔꯣꯏ꯫ ꯁꯦ, ꯅꯪ ꯁꯤ ꯂꯩꯔꯝꯃꯨ, ꯑꯩ ꯑꯁꯤꯗ꯫" ꯁꯤ ꯍꯥꯏꯗꯨꯅ ꯃꯩꯔꯥꯕ ꯃꯥꯌꯣꯛꯅꯕ ꯎꯄꯥꯝꯕꯤ ꯑꯗꯣꯝꯗ ꯈꯪꯌꯦꯡ ꯌꯦꯡꯉꯤ꯫ ꯑꯗꯨꯕꯨ ꯊꯥꯡꯒꯦ ꯍꯣꯠꯅꯔꯝꯕ ꯈꯣꯡꯊꯥꯡ ꯆꯞ ꯂꯦꯞꯈꯤ꯫ ꯀꯞꯇꯨꯅ ꯂꯩꯔꯝꯕ ꯏꯕꯦꯝꯃ ꯁꯅꯥꯒꯤ ꯅꯥꯛꯌꯦꯠꯇ ꯑꯪꯒ꯭ꯔꯦꯖꯀꯤ ꯁꯤꯐꯥꯏꯁꯤꯡꯅ ꯌꯣꯝꯁꯤꯜꯂꯒ ꯉꯥꯛꯇꯨꯅ ꯂꯩꯔꯝꯂꯦ꯫ ꯁꯦꯅꯨꯅ ꯀꯣꯟꯕꯤꯗꯨꯅ ꯂꯩ, ꯀꯞꯄꯗꯤ ꯇꯣꯛꯂꯝꯂꯦ꯫ ꯈꯨꯗꯛꯀꯤ ꯍꯣꯡꯈꯤꯕ ꯁꯛꯐꯝꯗꯣ ꯍꯥꯟꯅꯗꯒꯤꯁꯨ ꯍꯦꯟꯅ ꯇꯝꯊꯤꯕꯒꯨꯝ ꯇꯧꯏ꯫ ꯅꯨꯄꯤ ꯑꯉꯥꯡꯁꯤꯡꯅ ꯄꯥꯈꯠꯅ ꯀꯣꯏꯆꯦꯟ ꯆꯦꯜꯂꯤꯕꯗꯣ ꯌꯦꯡꯗꯨꯅ ꯂꯩꯊꯣꯛꯂꯒ ꯏꯕꯦꯝꯃ ꯁꯅꯥꯕꯨ ꯀꯣꯟꯁꯤꯟꯗꯨꯅ ꯉꯥꯛꯄꯤꯔꯤ꯫ ꯃꯇꯧꯁꯤꯡꯗꯨ ꯀꯨꯏꯅ ꯌꯦꯡꯅꯤꯡꯂꯛꯇ꯭ꯔꯗꯨꯅ ꯃꯩꯔꯥꯕ ꯃꯁꯥꯗꯨ ꯍꯨꯠ ꯂꯩꯊꯣꯛꯂꯒ ꯇꯣꯟꯒꯤ ꯈꯨꯗꯥꯡ ꯇꯥꯞ ꯄꯥꯏꯗꯨꯅ ꯆꯤꯡꯂꯒ ꯃꯥꯏꯀꯩ ꯑꯃꯗ ꯆꯠꯈꯤ꯫ ꯁꯣꯝꯗ ꯑꯃꯨꯛ ꯌꯦꯡꯂꯛꯄꯗ ꯁꯦꯅꯨꯂꯦꯝꯕꯤꯅ ꯁꯥꯒꯟꯗ ꯇꯞꯅ ꯇꯞꯅ ꯅꯥꯟꯊꯕꯤꯔꯒ ꯊꯦꯝꯃꯤ꯫ "ꯁꯅꯥ ꯏꯕꯦꯝꯃ, ꯅꯨꯡꯁꯥ ꯊꯤꯕꯤꯔꯅꯨ꯫ ꯍꯧꯖꯤꯛꯇꯤ ꯃꯌꯥꯝ ꯂꯩꯔꯦ꯫ ꯏꯕꯦꯝꯃꯕꯨ ꯀꯅꯥꯝꯇꯅ ꯁꯣꯛꯂꯔꯣꯏ꯫ ꯀꯞꯄ ꯇꯣꯛꯄꯤꯌꯨ꯫ ꯑꯩ ꯇꯥꯕ ꯉꯝꯖꯗꯦ꯫" ꯊꯦꯝꯗꯤ ꯊꯦꯝꯂꯤꯕꯅꯤ ꯍꯥꯏꯕꯕꯨ ꯍꯦꯟꯅ ꯀꯞꯅꯤꯡꯍꯜꯂ ꯃꯥꯜꯂꯦ꯫ ꯏꯕꯦꯝꯃ ꯁꯅꯥ ꯍꯤꯛ ꯍꯤꯛ ꯀꯞꯊꯣꯔꯛꯏ꯫ ꯁꯦꯅꯨꯗꯤ ꯏꯄꯥ ꯄꯥꯈꯠꯆꯔꯦ꯫ ꯃꯔꯝ ꯍꯪꯒꯦ ꯈꯜꯂꯤꯉꯩ ꯀꯞꯂꯤꯕ ꯅꯨꯄꯤꯗꯣ ꯅꯨꯡꯉꯤꯛꯅꯅ ꯍꯥꯏꯔꯛꯏ, "ꯁꯦꯅꯨ, ꯁꯦꯅꯨꯂꯦꯝꯕꯤ, ꯅꯤꯡꯊꯦꯝꯅ ꯆꯤꯡꯗꯨꯅ ꯄꯣꯈꯤꯕꯗꯣ ꯑꯩꯒꯤ ꯈꯨꯠ ꯑꯣꯏꯔꯝꯂꯗꯤ ꯑꯩ ꯌꯥꯝ ꯅꯨꯡꯉꯥꯏꯒꯅꯤꯀꯣ꯫ ꯅꯣꯡꯃ ꯅꯠꯇ꯭ꯔꯒ ꯅꯣꯡꯃꯗꯤ ꯃꯥꯁꯨ ꯑꯩꯕꯨ ꯌꯦꯡꯂꯒ ꯑꯁꯨꯝꯅ ꯀꯞꯄ ꯑꯣꯏꯁꯅꯨꯀꯣ꯫ ꯃꯥꯁꯨ ꯅꯣꯡꯃꯗꯤ ꯑꯩꯕꯨ ꯅꯨꯡꯁꯤꯕꯅ ꯉꯥꯎꯆꯠꯅꯗꯨꯅ ꯁꯅꯥ ꯀꯩꯊꯦꯜ ꯊꯣꯛꯄ ꯃꯈꯩ ꯑꯩꯕꯨ ꯊꯤꯕ ꯑꯣꯏꯁꯅꯨꯀꯣ꯫" ꯁꯦꯅꯨꯁꯨ ꯅꯨꯡꯉꯥꯏꯇꯅ ꯁꯣꯜꯂꯤ꯫ "ꯑꯣꯏꯁꯅꯨ ꯁꯅꯥ, ꯃꯈꯣꯏ ꯅꯤꯡꯊꯦꯝꯁꯦ ꯏꯕꯦꯝꯃ ꯁꯅꯥꯒꯤ ꯋꯥꯈꯜꯗ ꯂꯦꯞꯅꯃꯛ ꯉꯥꯎꯕ ꯑꯣꯏꯁꯅꯨ꯫" ꯑꯗꯨꯉꯩ ꯃꯦꯔꯥꯒꯤ ꯅꯨꯃꯤꯗꯥꯡ, ꯋꯥꯌꯨꯡꯂꯛꯄ ꯋꯥꯇꯣꯟꯗ ꯐꯨꯒꯥꯏꯅ ꯁꯥꯠꯄ ꯊꯝꯕꯥꯜꯒꯨꯝ ꯂꯩꯆꯤꯜ ꯐꯤꯗꯨꯞ ꯍꯥꯏꯗꯣꯛꯇꯨꯅ ꯂꯦꯡꯊꯣꯔꯛꯄ ꯊꯥꯅꯤꯜꯗꯣ ꯀꯔꯤꯒꯤ ꯈꯪꯗꯦ꯫ ꯈꯨꯝꯂꯝꯒꯅꯤ ꯃꯥꯏꯈꯨꯝ ꯀꯔꯤꯒꯤ ꯌꯦꯡꯗꯦ꯫ ꯍꯨꯒꯤ ꯂꯩꯔꯥꯡ ꯄꯔꯤꯖꯥꯠ ꯀꯥꯎꯈꯤꯒꯅꯤ ꯁꯛꯇꯝ, ꯀꯥꯏꯈꯤꯒꯅꯤ ꯊꯃꯣꯏ꯫ ꯈꯣꯡ ꯅꯥꯝꯃ ꯊꯥꯡꯕꯗꯒꯤ ꯑꯅꯤ ꯊꯥꯡꯕꯅ ꯄꯥꯡꯒꯜ ꯀꯟꯕꯒꯨꯝ, ꯈꯣꯡ ꯑꯅꯤꯅꯁꯨ ꯑꯣꯏꯕ ꯌꯥꯔꯛꯇ꯭ꯔꯕꯗ ꯂꯩꯖꯕ ꯃꯤ ꯊꯥꯗꯣꯛꯇꯨꯅ ꯊꯤꯍꯜꯂꯤ꯫ ꯀꯪꯂꯥꯗꯗꯤ ꯂꯩꯇ꯭ꯔꯦ ꯍꯥꯏꯕ ꯈꯪꯂꯦ꯫ ꯀꯪꯂꯥꯒꯤ ꯑꯀꯣꯏꯕꯗ ꯀꯣꯏꯊꯤ ꯊꯤꯕ ꯍꯧꯏ꯫ ꯎꯆꯤꯟ ꯅꯥꯆꯤꯟꯅ ꯅꯣꯡꯃꯩ ꯃꯈꯣꯜ ꯂꯦꯞꯂꯕꯗ ꯊꯣꯔꯛꯄꯅꯤ ꯃꯈꯣꯏ꯫ "ꯃꯩꯔꯥꯕ, ꯇꯣꯟꯗꯣ ꯄꯟꯈꯥꯏꯖꯝꯗ ꯉꯥꯏꯍꯥꯛ ꯄꯣꯊꯥꯍꯜꯂꯣ꯫ ꯂꯩꯔꯛ ꯃꯆꯥ ꯃꯆꯥꯁꯤꯡꯁꯤꯁꯨ ꯌꯦꯡꯁꯤ꯫ ꯒꯥꯔꯤ ꯆꯪꯕ ꯑꯄꯤꯛꯄ ꯂꯩꯔꯛꯇꯗꯤ ꯌꯥꯔꯣꯏ꯫ ꯁꯒꯣꯜ ꯑꯔꯩꯕ ꯑꯃ ꯊꯧꯗꯣꯔꯛꯑꯣ, ꯁꯒꯣꯜ ꯇꯣꯡꯉ ꯊꯤꯔꯁꯤ꯫" ꯃꯗꯨꯅꯁꯨ ꯐꯔꯦ ꯈꯟꯗꯨꯅ ꯇꯣꯟꯕꯨ ꯄꯟꯈꯥꯏꯖꯝꯗ ꯊꯝꯂꯝꯃꯤ꯫ ꯃꯅꯦꯝꯁꯤꯒꯤꯗ ꯂꯩꯕ ꯁꯒꯣꯜ ꯑꯉꯧꯕ ꯑꯃ ꯊꯧꯗꯣꯔꯛꯂꯦ꯫ ꯕꯣꯏꯗꯤ ꯁꯒꯣꯜ ꯇꯣꯏꯅ ꯊꯧꯕꯅ ꯃꯥꯒꯤ ꯁꯒꯣꯜ ꯌꯥꯎꯖꯔꯛꯂꯤ꯫ ꯑꯗꯨꯕꯨ ꯀꯪꯂꯥꯒꯤ ꯑꯀꯣꯏꯕꯗ ꯂꯩꯕ ꯂꯩꯀꯥꯏꯁꯤꯡꯗ ꯀꯣꯏꯆꯠ ꯆꯠꯇꯨꯅ ꯊꯤꯔꯤ, ꯐꯪꯕ ꯀꯧꯕꯗꯤ ꯂꯩꯇ꯭ꯔꯤ꯫ ꯑꯗꯨꯕꯨ ꯀꯅꯥꯅꯁꯨ ꯑꯥꯁꯥ ꯇꯧꯗꯕ ꯃꯐꯝ ꯑꯃꯗ ꯅꯥꯎꯕꯗꯤ ꯏꯔꯦꯟꯖꯅ ꯂꯩꯊꯣꯛꯂꯦ꯫ ꯀꯝꯗꯧꯕꯅꯣ ꯍꯥꯏꯔꯕꯗꯤ, ꯅꯣꯡꯃꯩ ꯃꯈꯣꯜ ꯂꯦꯞꯈꯤꯕꯗ ꯒꯥꯔꯤ ꯈꯥꯝꯐꯝ ꯑꯗꯣꯝꯗ ꯂꯥꯛꯄꯅꯤ꯫ ꯇꯥꯟꯖꯥ ꯆꯥꯅ ꯄꯥꯛꯊꯗꯨꯅ ꯀꯞꯂꯤ ꯀꯞꯂꯤ ꯂꯩꯔꯝꯕ ꯑꯉꯥꯡꯗꯣ ꯃꯁꯛꯇꯤ ꯈꯪꯗꯦ꯫ ꯑꯗꯨꯕꯨ ꯃꯇꯧꯗꯨꯗ ꯊꯥꯗꯣꯛꯄ ꯉꯝꯗ ꯒꯥꯔꯤꯗ ꯍꯥꯞꯇꯨꯅ ꯊꯧꯔꯛꯄꯅꯤ꯫ ꯍꯥꯎꯕ꯭ꯔꯥ? ꯍꯥꯎꯔꯁꯨ ꯇꯞꯅ ꯆꯥꯎ꯫ ꯑꯗꯨꯒꯤ ꯈꯨꯠꯆꯥꯗꯨ ꯇꯧꯔꯗꯤ ꯅꯪ ꯐꯨꯜꯂ ꯁꯤꯔꯅꯤ꯫ ꯃꯥꯒꯤ ꯅꯥꯀꯟꯗ ꯇꯣꯡꯂꯤꯕ ꯑꯉꯥꯡ ꯑꯗꯨꯅ ꯂꯥꯂꯨ ꯑꯉꯧꯕ ꯃꯇꯨꯝ ꯑꯗꯣ ꯅꯝꯁꯤꯜꯂꯒ ꯆꯥꯔꯤꯕꯗꯨ ꯎꯕꯗ ꯍꯥꯏꯔꯛꯄꯅꯤ ꯁꯅꯥ ꯏꯕꯦꯝꯃ꯫ ꯑꯉꯥꯡꯗꯨ ꯃꯔꯣꯜ ꯊꯣꯛꯇꯦ ꯍꯥꯏꯕꯗꯤ ꯈꯪꯂꯦ꯫ ꯑꯉꯥꯡꯗꯨꯅ ꯀꯤꯔꯨꯞ ꯀꯤꯔꯨꯞ ꯌꯦꯡꯂꯝꯂꯒ ꯑꯃꯨꯛ ꯆꯥꯕ ꯍꯧꯈꯤ꯫ ꯃꯈꯨꯠ ꯈꯨꯅꯝ ꯈꯔ ꯇꯠꯂꯤꯕꯗꯨ ꯎꯕꯗ ꯁꯅꯥ ꯏꯕꯦꯝꯃ ꯊꯧꯁꯥꯗꯅ ꯃꯈꯨꯠ ꯊꯤꯟꯗꯨꯅ ꯍꯥꯏꯔꯛꯏ, "ꯅꯈꯨꯠꯇꯣ ꯏ ꯊꯣꯛꯑꯦ, ꯅꯁꯥꯁꯨ ꯌꯥꯝ ꯃꯣꯠꯂꯦ꯫ ꯌꯨꯝꯒꯤ ꯃꯤꯗ ꯏꯔꯨ ꯁꯦꯡꯅ ꯂꯨꯕꯤꯌꯨ ꯍꯥꯏꯕ ꯌꯥꯗ꯭ꯔꯥ? ꯅꯐꯤ ꯅꯔꯣꯜꯁꯨ ꯏꯁꯤ ꯍꯦꯛ ꯁꯦꯒꯥꯏꯔꯗꯅ ꯑꯁꯣꯛꯄꯗꯨꯒ ꯏꯪꯂꯣꯏꯗ꯭ꯔꯥ ꯑꯉꯥꯎꯕ?" ꯃꯥꯡꯗ ꯇꯣꯡꯂꯤꯕ ꯁꯦꯅꯨ ꯂꯦꯝꯕꯤ ꯌꯦꯡꯂꯛꯏ꯫ "ꯏꯕꯦꯝꯃ ꯁꯅꯥ, ꯑꯉꯥꯡꯁꯤꯕꯨ ꯀꯗꯥꯏꯗ ꯊꯝꯂꯝꯗꯣꯏꯅꯣ? ꯎꯕꯗꯤ ꯎꯈ꯭ꯔꯦ, ꯀꯅꯥꯏ ꯃꯆꯥ ꯃꯁꯨꯅꯣ ꯍꯥꯏꯕꯗꯤ ꯈꯪꯗꯦ꯫" "ꯈꯪꯗꯦ ꯑꯝꯇ꯫ ꯊꯧꯔꯒ ꯀꯣꯏꯄꯨ ꯍꯦꯛꯄꯨ꯫ ꯃꯆꯥ ꯊꯧꯑꯣꯏꯗꯕ ꯃꯄꯥ ꯃꯃꯥꯗꯣ ꯈꯔ ꯋꯥꯖꯁꯅꯨ꯫ ꯀꯣꯏꯊꯤ ꯊꯤꯍꯜꯂꯨ꯫ ꯀꯩ ꯆꯥꯒꯦꯅ ꯇꯧꯔꯤꯅꯣ? ꯑꯉꯥꯡꯅꯦꯅ ꯆꯃꯣꯠ ꯆꯃꯣꯠ ꯊꯝꯗꯅ꯫" ꯁꯦꯅꯨ ꯃꯈꯥ ꯇꯥꯈꯤꯗ꯭ꯔꯦ꯫ ꯂꯣꯟ ꯊꯣꯛꯇ꯭ꯔꯕꯁꯨ ꯉꯥꯡꯅꯔꯤꯕꯗꯣ ꯈꯪꯕꯅ ꯑꯉꯥꯡꯗꯣ ꯃꯣꯂꯤ ꯃꯣꯂꯤ ꯆꯪꯁꯤꯜꯂꯛꯂꯒ ꯁꯅꯥꯗ ꯂꯥꯝꯃꯤ꯫ ꯅꯨꯄꯤꯗꯨꯁꯨ ꯀꯩꯗꯧꯔꯕꯅꯣ ꯈꯟꯅ ꯌꯦꯡꯉꯤ꯫ "ꯀꯩꯅꯣ ꯏꯕꯨꯡꯉꯣ? ꯀꯔꯤ ꯄꯥꯝꯃꯤ? ꯑꯩꯅꯒ ꯅꯪ ꯀꯥꯔ ꯇꯣꯡꯍꯜꯂꯤꯁꯦ ꯑꯍꯨꯕ ꯃꯤ ꯌꯥꯎꯔꯗꯤ ꯂꯦꯞꯊꯗꯅ ꯁꯤꯔꯗꯧꯅꯤ꯫ ꯀꯩꯗꯧꯋꯦ? ꯏꯁꯤꯡ ꯊꯛꯅꯤꯡꯕ꯭ꯔꯥ? ꯂꯥꯂꯨ ꯃꯇꯨꯝꯗꯨꯅ ꯌꯥꯅꯨꯡꯗꯨꯗ ꯅꯝꯃꯕꯅꯤꯅ ꯁꯣꯔꯗꯨ ꯐꯨꯜꯂꯝꯃꯅꯤꯅꯦ꯫" ꯃꯥꯒꯤ ꯊꯣꯛꯄ ꯄꯉꯥꯡ ꯉꯥꯡꯉꯤ꯫ ꯑꯉꯥꯡꯗꯨ ꯏꯁꯤꯡ ꯊꯛꯅꯤꯡꯕꯅꯤꯅ ꯃꯀꯣꯛ ꯇꯞꯅ ꯅꯣꯝꯂꯛꯏ꯫ "ꯁꯦꯅꯨ, ꯑꯩꯒꯤ ꯏꯁꯤꯡ ꯍꯥꯞꯄ ꯄꯥꯇ꯭ꯔꯗꯨ ꯄꯤꯔꯛꯑꯣ, ꯑꯉꯥꯡꯁꯦ ꯏꯁꯤꯡ ꯄꯤꯊꯛꯀꯦ꯫" ꯍꯥꯏꯕꯗꯨꯃꯛ ꯇꯧꯏ ꯁꯦꯅꯨ꯫ ꯐꯤꯔꯣꯜ ꯁꯦꯒꯥꯏꯕ ꯁꯦꯠꯄ ꯑꯉꯥꯡ ꯑꯃꯣꯠꯄ ꯑꯃꯕꯨ ꯑꯁꯨꯝꯅ ꯄꯤꯖ ꯄꯤꯊꯛ ꯇꯧꯔꯤꯕꯁꯦ ꯁꯦꯅꯨ ꯑꯃꯗꯤ ꯐꯩꯖꯥꯎ ꯑꯅꯤꯗ ꯑꯅꯧꯕ ꯑꯣꯏꯅ ꯊꯣꯛꯇ꯭ꯔꯕꯁꯨ ꯑꯎꯕ ꯀꯅꯥꯗꯤ ꯉꯥꯎꯔꯕ꯭ꯔꯥ ꯍꯥꯏꯒꯅꯤ꯫ ꯃꯥꯅ ꯌꯦꯡꯕꯤꯗꯨꯅ ꯑꯉꯥꯡ ꯑꯗꯣ ꯏꯁꯤꯡ ꯄꯤꯊꯛꯏ꯫ ꯊꯛꯄ ꯂꯣꯏꯕꯒ ꯑꯃꯨꯛ ꯍꯥꯟꯅꯒꯨꯝ ꯐꯝꯃꯤ꯫ ꯅꯥꯎꯕ ꯁꯅꯥ ꯏꯕꯦꯝꯃꯗ ꯃꯨꯟꯅ ꯌꯦꯡꯉꯤ ꯉꯥꯏꯍꯥꯛ꯫ ꯑꯃꯨꯛ ꯍꯟꯅ ꯆꯪꯁꯤꯜꯂꯛꯇꯨꯅ ꯅꯨꯄꯤꯗꯨꯒꯤ ꯐꯨꯔꯤꯠ ꯈꯨꯗꯥꯡ ꯃꯆꯤꯗ ꯀꯛ ꯀꯛ ꯆꯤꯡꯉꯤ꯫ "ꯀꯔꯤ ꯑꯃꯨꯛ ꯇꯧꯔꯦ? ꯇꯥ ꯐꯩꯖꯥꯎ, ꯃꯁꯤ ꯀꯅꯥꯏ ꯃꯆꯥꯅꯣ ꯌꯦꯡꯂꯒ ꯊꯤꯟꯗꯣꯛꯎꯔꯁꯤ꯫ ꯂꯣꯟ ꯑꯃ ꯏꯐꯥꯎ ꯐꯥꯎꯅꯗꯦ꯫" ꯐꯩꯖꯥꯎ ꯅꯣꯛꯏ, ꯈꯨꯝꯂꯛꯇꯦ꯫ ꯑꯉꯥꯡ ꯑꯗꯨꯒꯤ ꯃꯇꯧꯗꯨꯗ ꯏꯕꯦꯝꯃ ꯁꯅꯥ ꯑꯃꯨꯛ ꯅꯨꯡꯉꯥꯏꯔꯛꯇ꯭ꯔ ꯃꯥꯜꯂꯦ꯫ ꯀꯔꯤꯅꯣ ꯈꯟꯅ ꯃꯈꯨꯠ ꯇꯤꯡꯊꯣꯛꯏ꯫ ꯅꯥꯎꯕꯁꯨ ꯁꯅꯥꯒꯤ ꯃꯈꯨꯠ ꯄꯥꯏꯔꯒ ꯈꯨꯕꯥꯛ ꯇꯤꯡꯊꯣꯛꯍꯜꯂꯤ꯫ ꯑꯗꯨꯒ ꯃꯈꯨꯠ ꯈꯨꯗꯣꯝꯕꯤ ꯃꯆꯥꯗꯨꯅ ꯈꯨꯕꯥꯛ ꯃꯌꯥꯏꯗ ꯏꯔꯛꯏ꯫ ꯃꯤꯇꯩ ꯃꯌꯦꯛꯇ ꯇꯞꯅ ꯇꯞꯅ ꯏꯔꯛꯏ, "ꯊꯥꯒꯠꯆꯔꯤ ꯏꯆꯦ꯫" ꯏꯕ ꯂꯣꯏꯔꯛꯂꯐꯥꯎ ꯂꯥꯏꯖꯗꯤ ꯇꯔꯪ ꯆꯠꯂꯤ꯫ ꯃꯥ ꯀꯔꯤꯅꯣ ꯈꯪꯗꯦ, ꯍꯩꯇꯕꯅ ꯈꯪꯗꯦ꯫ ꯑꯉꯥꯡꯗꯨ ꯌꯦꯡꯂꯨꯏ, ꯃꯉꯣꯟꯗ ꯌꯦꯡꯗꯨꯅ ꯅꯣꯛꯂꯝꯃꯤ꯫ ꯋꯥꯍꯩꯗꯨ ꯀꯔꯤꯅꯣ ꯈꯪꯗ꯭ꯔꯕꯁꯨ ꯑꯉꯥꯡꯗꯨꯗ ꯃꯨꯟꯅ ꯌꯦꯡꯂꯝꯂꯒ ꯏꯕꯦꯝꯃ ꯁꯅꯥ ꯃꯥꯒꯤ ꯇꯔꯨ ꯇꯔꯨ ꯄꯥꯏꯖꯕ, ꯃꯥꯅ ꯌꯥꯝꯅ ꯂꯨꯅ ꯇꯧꯖꯕ ꯔꯨꯃꯥꯜꯗꯣ ꯂꯧꯊꯣꯛꯂꯒ ꯑꯉꯥꯡ ꯑꯗꯨꯒꯤ ꯑꯇꯠꯄ ꯃꯈꯨꯠꯇ ꯌꯦꯠꯁꯤꯟꯕꯤ꯫ ꯌꯦꯠꯁꯤꯟ ꯌꯦꯠꯁꯤꯟꯅ ꯍꯥꯏꯔꯛꯏ, "ꯍꯌꯦꯡꯈꯩ ꯏꯔꯨꯖꯔꯒ ꯅꯥꯟꯅ ꯂꯩꯌꯨ꯫ ꯑꯃꯣꯠꯄ ꯄꯥꯏꯕ ꯌꯥꯗꯦ꯫ ꯑꯁꯣꯛꯄꯗ ꯑꯃꯣꯠꯄ ꯄꯥꯏꯔꯗꯤ ꯃꯍꯤꯛ ꯆꯪꯂꯗꯤ ꯅꯥꯔꯒ ꯁꯤꯗꯣꯏꯅꯤ꯫ ꯅꯁꯛꯇꯨꯅ ꯏꯊꯤ ꯍꯦꯛ ꯊꯤꯔꯤꯕ꯫ ꯅꯁꯛ ꯊꯤꯕ ꯅꯣꯏꯗꯤ ꯇꯣꯏꯅ ꯇꯣꯏꯅ ꯏꯔꯨꯖꯧ꯫ ꯅꯌꯥꯁꯨ ꯌꯥꯎꯗꯦꯅꯦ ꯅꯪ ꯇꯧꯔꯤꯕ꯫" ꯑꯉꯥꯡꯗꯨ ꯅꯣꯛꯂꯒ ꯂꯥꯏꯖꯕꯨ ꯌꯥꯝ ꯃꯨꯟꯅ ꯌꯦꯡꯉꯤ꯫ ꯃꯥꯏꯊꯣꯡꯗ ꯍꯔꯥꯎꯕꯒꯤ ꯃꯃꯤ ꯇꯥꯏ꯫ ꯃꯇꯧꯗꯨ ꯍꯥꯏꯐꯦꯠ ꯌꯦꯡꯗꯨꯅ ꯅꯣꯛꯂꯝꯂꯒ ꯁꯅꯥ ꯏꯕꯦꯝꯃ ꯐꯩꯖꯥꯎꯗ ꯑꯣꯟꯁꯤꯜꯂꯤ꯫ "ꯇꯥ ꯐꯩꯖꯥꯎ, ꯑꯩꯕꯨ ꯌꯨꯝꯗ ꯊꯥꯗꯔꯝꯃꯨ꯫ ꯑꯗꯨꯒ ꯑꯉꯥꯡꯁꯤ ꯃꯃꯥ ꯃꯄꯥ ꯀꯅꯥꯅꯣ ꯀꯣꯏꯊꯤ ꯊꯤꯔ ꯄꯤꯔꯝꯃꯨ꯫ ꯃꯃꯥꯏꯁꯤꯡꯗꯨꯗ ꯈꯨꯄꯥꯛ ꯑꯃꯃꯝꯁꯨ ꯊꯥꯔꯝꯃꯨ꯫" ꯐꯩꯖꯥꯎ ꯅꯣꯛꯂꯒ, "ꯐꯅꯤ ꯁꯅꯥ ꯏꯕꯦꯝꯃ꯫" ꯗꯔꯕꯥꯔꯒꯤ ꯀꯔꯤ ꯑꯅꯧꯕ ꯍꯨꯀꯨꯝ ꯂꯩꯕꯅꯣ ꯈꯪꯗꯦ, ꯕ꯭ꯔꯤꯇꯤꯁ ꯁꯤꯐꯥꯏꯁꯤꯡꯗꯣ ꯅꯣꯡꯃꯩ ꯑꯁꯥꯡꯕ ꯑꯃꯃꯝ ꯌꯥꯜꯂꯒ ꯂꯩꯔꯛ ꯃꯆꯤ ꯈꯨꯗꯤꯡꯒꯤ ꯒ꯭ꯔꯨꯞ ꯒ꯭ꯔꯨꯞ ꯆꯠꯂꯤ꯫ ꯈꯔꯅ ꯁꯒꯣꯜ ꯇꯣꯡꯗꯨꯅ ꯁꯅꯥ ꯀꯩꯊꯦꯜꯒꯤ ꯑꯀꯣꯏꯕꯗ ꯆꯥꯗꯨꯅ ꯁꯪꯒꯨ ꯁꯪꯒꯨ ꯂꯩ꯫ ꯈꯔ ꯑꯃꯅ ꯈꯣꯡꯅ ꯇꯞꯐꯤꯡ ꯇꯞꯐꯤꯡ ꯃꯊꯧ ꯆꯤꯟꯅ ꯆꯠꯂꯤ꯫ ꯅꯨꯃꯤꯗꯥꯡ ꯋꯥꯏꯔꯝ ꯂꯩꯁꯤꯜꯂꯛꯄꯗ ꯃꯪꯁꯤꯜꯂꯛꯄ ꯅꯣꯡꯗꯨ ꯑꯀꯤꯕꯒꯤ ꯃꯁꯛꯅꯤ꯫ ꯇꯥꯔꯛꯀꯗꯕꯗꯤ ꯃꯥꯟꯗꯦ, ꯑꯗꯨꯕꯨ ꯑꯀꯤꯕ ꯑꯃ ꯌꯥꯎꯅ ꯃꯨꯔꯤꯕꯗꯨꯅ ꯅꯨꯡꯁꯨꯛ ꯅꯨꯡꯖꯥꯅꯕ ꯃꯇꯝ ꯑꯃꯗꯤ ꯑꯣꯏꯍꯜꯂꯤ꯫ "ꯀꯩꯅꯣ ꯅꯪꯅ ꯉꯁꯥꯏꯗ ꯌꯦꯛꯏꯗꯨꯅ? ꯏꯁꯣꯏ ꯍꯦꯛ ꯁꯣꯏꯔꯗꯅ꯫ ꯂꯥꯏ ꯌꯦꯛꯄꯗꯣ ꯍꯩꯇ꯭ꯔꯗꯤ ꯌꯦꯛꯀꯅꯨ ꯍꯥꯏꯔꯦꯗꯅ꯫" "ꯇꯥꯅꯤꯡꯗꯦ ꯔꯣꯕꯔꯠ, ꯅꯪꯒꯤ ꯆꯥꯐꯝ ꯊꯣꯛꯄ ꯆꯥꯎ꯫ ꯀꯪꯂꯥꯒꯤ ꯕꯦꯡꯒꯨꯟꯃꯨꯛ ꯍꯧꯕ ꯅꯈꯣꯜꯗꯨꯒ ꯅꯥꯀꯣꯡ ꯃꯌꯥꯁꯤꯗ ꯁ꯭ꯔꯨ ꯁ꯭ꯔꯨ꯫" ꯑꯅꯤꯗꯣ ꯑꯋꯥꯏ ꯑꯈꯨꯝ ꯉꯥꯡꯅꯩ꯫ ꯂꯤꯑꯣꯒꯤ ꯍꯩꯅꯕꯤꯅꯤ, ꯆꯦ ꯇꯨꯔꯤ ꯎꯔꯦ, ꯃꯥꯅ ꯊꯣꯛꯄ ꯌꯦꯛꯀꯅꯤ꯫ ꯆꯦꯕꯥꯡ ꯑꯃ ꯎꯔꯦ, ꯀꯔꯤ ꯀꯔꯤꯅꯣ ꯁꯦꯝꯗꯨꯅ ꯃꯁꯥꯅ ꯃꯁꯥꯕꯨ ꯏꯟꯇꯔꯇꯦꯟ ꯇꯧꯖꯅꯕ ꯍꯦꯛꯇ ꯍꯣꯠꯅꯩ꯫ ꯑꯅꯤꯗꯨ ꯀꯣꯐꯤ ꯉꯥꯏꯅ ꯉꯥꯏꯅ ꯐꯝꯂꯤꯕꯅꯤ꯫ ꯔꯣꯕꯔꯠꯇ ꯄꯥꯎꯈꯨꯝ ꯄꯤꯔꯝꯂꯒ ꯌꯦꯡꯊꯣꯛꯂꯨꯕꯗ ꯂꯤꯑꯣ ꯃꯃꯤꯠꯇꯨ ꯀꯣꯔꯣ ꯀꯣꯔꯣ ꯑꯣꯜꯂꯤ꯫ ꯐꯪꯃꯜꯂꯛꯇ꯭ꯔꯕꯗ ꯔꯣꯕꯔꯠꯇ ꯁꯥꯎꯅ ꯑꯃꯨꯛ ꯑꯣꯟꯁꯤꯜꯂꯛꯏ꯫ "ꯅꯪ ꯇꯨꯃꯤꯟ ꯂꯩꯌꯨ ꯍꯥꯏꯗ꯭ꯔꯣ ꯑꯩꯅ? ꯅꯪꯅ ꯉꯥꯡꯁꯤꯜꯂꯛꯄꯗ ꯃꯤꯒ ꯑꯝꯇ ꯂꯩꯔꯝꯗ꯭ꯔꯦ꯫ ꯐꯔꯣꯏꯗꯧꯔꯤ ꯅꯪ ꯑꯃ꯫" ꯁꯥꯎꯒꯠꯂꯛꯄꯗꯨꯗ ꯃꯥꯁꯨ ꯅꯣꯛꯇꯨꯅ ꯆꯦꯗꯨ ꯇꯥꯞ ꯂꯧꯏ꯫ "ꯀꯩꯅꯣꯕ ꯅꯪꯅ ꯑꯁꯨꯛ ꯊꯋꯥꯏ ꯇꯥꯅ ꯌꯦꯛꯏꯁꯤꯕꯨ? ꯃꯣꯅꯥꯂꯤꯁꯥ ꯌꯦꯛꯄꯗꯧꯅ ꯄꯨꯛꯅꯤꯡ ꯌꯥꯝ ꯂꯨꯞꯈꯤꯗꯥꯏ?" ꯁꯤ ꯍꯥꯏꯗꯨꯅ ꯆꯦꯗꯨ ꯇꯥꯞ ꯃꯨꯜꯂꯒ ꯌꯦꯡꯉꯤ꯫ ꯅꯨꯄꯤ ꯑꯃ ꯌꯦꯛꯂꯝꯃꯤ꯫ ꯆꯨꯝꯅꯇꯪ ꯋꯥꯈꯜꯅ ꯁꯥꯒꯠꯂꯒ ꯌꯦꯛꯄ ꯅꯨꯄꯤ ꯅꯠꯇꯦ ꯍꯥꯏꯕ ꯔꯣꯕꯔꯠꯅ ꯈꯪꯂꯦ꯫ ꯃꯈꯣꯏꯗꯒꯤ ꯏꯔꯥꯞ ꯂꯥꯞꯇꯅ ꯐꯝꯂꯝꯕ ꯑꯣꯏꯔ ꯃꯥꯜꯂꯦ꯫ ꯅꯥꯛ ꯌꯦꯠꯀꯤ ꯐꯤꯕꯝ ꯂꯣꯏꯅ ꯆꯦꯃꯥꯏꯗꯨꯗ ꯃꯃꯤ ꯇꯥꯔꯤ꯫ ꯅꯨꯄꯤꯗꯨꯒꯤ ꯁꯛ ꯎꯗꯦ, ꯇꯨꯝꯂꯣꯡ ꯊꯪꯕ ꯁꯔꯨꯛ ꯈꯛꯇꯅꯤ꯫ ꯃꯣꯏꯔꯥꯡ ꯐꯤꯖꯠ ꯍꯠꯂꯕ ꯑꯃꯨꯕ ꯐꯤ ꯑꯗꯨꯒꯤ ꯃꯔꯨꯝꯗ ꯅꯨꯄꯤꯗꯨꯒꯤ ꯃꯃꯥꯏ ꯂꯩꯈ꯭ꯔꯦ꯫ ꯁꯝꯕꯨꯜ ꯇꯥꯔꯕ ꯑꯃꯨꯕ ꯁꯝꯂꯥꯡ ꯑꯗꯨꯃꯗꯤ ꯃꯌꯦꯛ ꯁꯦꯡꯅ ꯎꯈꯤ꯫ ꯁꯛꯄꯝꯗꯨ ꯁꯨꯝ ꯌꯦꯡꯉꯝꯃꯒ ꯔꯣꯕꯔꯠ ꯐꯨꯛ ꯍꯧꯒꯠꯇꯨꯅ ꯂꯦꯞꯄꯤ꯫ ꯂꯤꯑꯣ ꯀꯔꯤꯅꯣ ꯈꯟꯅ ꯌꯦꯡꯈꯠꯂꯤ꯫ "ꯁꯤ ꯀꯗꯣꯝ ꯆꯠꯈꯤ? ꯅꯨꯄꯤꯁꯦ ꯃꯁꯛ ꯎꯍꯧꯕ꯭ꯔꯥ?" ꯂꯤꯑꯣ ꯉꯛꯅ ꯍꯪꯉꯤ꯫ "ꯃꯁꯛꯇꯨ ꯎꯔ ꯌꯦꯛꯇꯧꯗꯨ ꯎꯔꯝꯗꯥꯏꯗ ꯅꯪꯅ ꯊꯠꯆꯤꯜꯂꯛꯇꯅ ꯇꯣꯛꯄ ꯅꯠꯇ꯭ꯔꯣ? ꯀꯩꯅꯣ ꯅꯪ ꯇꯧꯔꯤꯗꯨꯅ? ꯅꯨꯄꯤꯗꯨꯕꯨ ꯈꯪꯕ꯭ꯔꯕ?" "ꯇꯨꯡꯈꯛ ꯎꯍꯧꯕꯅꯤ ꯑꯩꯁꯨ꯫ ꯂꯥꯞꯇꯛꯅ ꯐꯝꯕꯗꯨ ꯎꯕꯗ ꯌꯥꯝ ꯐꯖꯕꯗꯨꯗ ꯌꯦꯛꯄꯅꯤ꯫ ꯅꯪꯅ ꯂꯣꯟꯅ ꯂꯧꯕ ꯅꯨꯄꯤꯔꯥ ꯑꯗꯨꯛ ꯃꯨꯟꯅ ꯍꯪꯉꯤꯗꯨꯕꯨ ꯅꯪꯅ?" ꯔꯣꯕꯔꯠꯇꯨ ꯐꯩꯔꯦꯡ ꯇꯨꯔꯦꯡ ꯌꯦꯡꯉꯛꯏ꯫ ꯃꯥ ꯋꯥꯈꯜ ꯑꯃꯗ ꯉꯥꯏꯍꯥꯛꯇꯤ ꯀꯩ ꯀꯩꯅꯣ ꯄꯪꯅꯤꯡ ꯅꯤꯡꯁꯤꯡꯂꯛꯏ꯫ ꯃꯪꯂ ꯀꯩꯅꯣ ꯈꯪꯗꯕ ꯋꯥꯔꯤ ꯑꯃ ꯍꯨꯃꯥꯡ ꯍꯥꯏꯐꯦꯠ ꯀꯥꯡꯉꯤ꯫ ꯑꯌꯦꯛꯄ ꯁꯛꯇꯝꯗꯨ ꯊꯝꯂꯒ ꯃꯥ ꯁꯣꯔ ꯍꯣꯟꯊꯩ꯫ ꯂꯤꯑꯣꯒꯤ ꯋꯥꯍꯪ ꯄꯥꯎꯍꯪ ꯅꯪꯗ꯭ꯔꯤꯉꯩꯗ ꯌꯥꯏꯐꯕ ꯏꯁꯤꯡ ꯖꯛ ꯑꯃ ꯄꯥꯏꯗꯨꯅ ꯆꯪꯁꯤꯜꯂꯛꯂꯒ ꯂꯦꯞꯂꯦ꯫ "ꯏꯁꯤꯡ ꯍꯩꯖꯔꯝꯒꯦ ꯏꯌꯥꯝꯕꯁꯤꯡ꯫ ꯀꯩꯅꯣ ꯌꯥꯝꯕꯨꯡꯗꯤ ꯎꯗꯦ? ꯍꯟꯗꯛ ꯊꯣꯛꯂꯛꯄꯁꯤꯗꯗꯤ ꯌꯥꯝꯕꯨꯡꯗꯨ ꯏꯄꯨꯟ ꯄꯨꯟꯗꯕ ꯃꯥꯜꯂꯤ꯫" ꯔꯣꯕꯔꯠꯅ ꯑꯃꯨꯛ ꯆꯩꯔꯛꯏ꯫ "ꯍꯩ, ꯃꯗꯨ ꯅꯪꯒꯤ ꯅꯊꯧꯔꯥ? ꯅꯨꯄꯤ ꯎꯅꯕꯗ ꯁꯣꯔ ꯍꯣꯟꯒꯦ ꯐꯥꯎ ꯁꯪꯗ꯭ꯔꯕ ꯅꯨꯄꯥꯗꯨꯒꯤ ꯋꯥꯔꯤꯒ ꯇꯧꯔꯛꯀꯅꯨ꯫ ꯑꯩ ꯃꯊꯥ ꯌꯥꯝ ꯁꯥꯏ꯫" ꯂꯤꯑꯣꯅ ꯉꯛꯂꯞ ꯍꯥꯏꯔꯛꯏ꯫ "ꯊꯨꯈ꯭ꯔꯦꯗ ꯔꯣꯕꯔꯠ, ꯅꯪꯒꯤ ꯃꯊꯥ ꯑꯄꯥꯏꯕꯤꯁꯤ ꯍꯦꯛꯇ ꯄꯥꯏꯁꯤꯜꯂꯛꯄ꯭ꯔꯥ? ꯃꯥꯏꯀꯩꯒ ꯑꯝꯇ ꯈꯪꯗꯕꯤ꯫" ꯔꯣꯕꯔꯠ ꯈꯨꯝꯗꯦ, ꯌꯦꯡꯕꯗꯃꯛ ꯌꯦꯡꯂꯛꯏ꯫ ꯌꯥꯏꯐꯕꯁꯨ ꯍꯣꯏ ꯃꯥꯏ ꯍꯥꯏꯖꯗ꯭ꯔꯦ꯫ ꯃꯥꯡꯗ ꯂꯩꯔꯤꯕ ꯂꯤꯛꯂꯤ ꯒ꯭ꯂꯥꯁ ꯑꯅꯤꯗꯣ ꯏꯁꯤꯡ ꯄꯤꯛ ꯊꯟꯅ ꯍꯩꯅꯕ ꯍꯣꯠꯅꯗꯨꯅ ꯍꯥꯏꯔꯛꯏ, ꯃꯁꯥꯗꯨ ꯏꯇꯟ ꯇꯟꯊꯅ꯫ "ꯏꯌꯥꯝꯕꯁꯤꯡꯕꯨ ꯃꯝꯗ꯭ꯔꯤꯉꯩꯗ ꯌꯨꯝꯗ ꯍꯟꯖꯤꯟꯕꯤꯌꯨ꯫ ꯖꯒꯠꯁꯦ ꯃꯥꯡꯗꯧꯔꯕ ꯈꯪꯗꯦ꯫ ꯁꯥꯍꯦꯕꯁꯤꯡꯁꯤ ꯁꯥ ꯑꯣꯜꯂꯕꯅꯤ꯫ ꯁꯥꯈꯤ ꯑꯣꯏꯕ ꯌꯥꯕ ꯀꯔꯤꯅꯣꯃ ꯍꯦꯛ ꯐꯪꯈꯤꯕꯗ ꯗꯣꯂꯥꯟ ꯃꯊꯣꯜ ꯁꯥꯕ ꯌꯨꯝꯒꯁꯦ ꯎꯠ ꯑꯣꯟꯗꯧꯔꯤꯕꯅꯤ꯫ ꯉꯁꯤꯁꯨ ꯀ꯭ꯂꯦꯒꯤ ꯇꯦꯡꯀꯣꯠ ꯑꯇꯦꯛꯄ ꯑꯃ ꯄꯥꯏꯔꯒ ꯋꯥꯍꯪ ꯄꯥꯎꯍꯪ ꯌꯥꯝ ꯇꯧꯔꯝꯕꯅꯤ꯫" ꯏꯁꯤꯡ ꯒ꯭ꯂꯥꯁ ꯄꯥꯏꯈꯠꯇꯨꯅ ꯊꯛꯀꯦ ꯍꯣꯠꯅꯔꯝꯕ ꯔꯣꯕꯔꯠ ꯆꯞ ꯂꯦꯞꯂꯒ ꯍꯪꯂꯛꯏ, "ꯀꯔꯤ ꯍꯥꯏꯕ ꯍꯧꯖꯤꯛꯀꯤꯗꯣ? ꯀ꯭ꯂꯦꯒꯤ ꯇꯦꯡꯀꯣꯠ?" ꯌꯥꯏꯐꯕꯗꯨ ꯂꯤꯑꯣꯒꯤ ꯏꯁꯤꯡ ꯒ꯭ꯂꯥꯁ ꯑꯃꯨꯛ ꯍꯩꯔꯒ ꯈꯨꯝꯃꯤ, "ꯃꯣꯏ ꯀꯃꯥꯟꯗꯔ ꯁꯥꯍꯦꯕ ꯑꯃ ꯍꯥꯠꯄꯗꯣ ꯌꯥꯝ ꯃꯤꯁꯤ ꯆꯥꯗꯅ ꯁꯤꯔꯝ ꯃꯥꯅꯦ꯫ ꯀ꯭ꯂꯦꯒꯤ ꯇꯦꯡꯀꯣꯠꯇꯣ ꯃꯌꯥꯏꯗ ꯊꯨꯗꯦꯛꯂꯒ ꯃꯈꯧꯔꯤꯗ ꯂꯦꯡꯁꯤꯜꯂꯒ ꯍꯥꯠꯂꯝꯃꯤ ꯍꯥꯏ꯫ ꯃꯣꯏꯒꯤ ꯀꯔꯤ ꯈꯪꯖꯕꯤꯗꯅꯣ ꯊꯤ ꯍꯨꯝꯗꯨꯅ ꯌꯦꯡꯕꯗ ꯃꯅꯤꯄꯨꯔꯒꯤ ꯂꯩꯕꯥꯛꯅ ꯁꯥꯕ ꯇꯦꯡꯀꯣꯠꯅꯦꯅ ꯉꯁꯤꯗꯒꯤ ꯆꯐꯨ ꯁꯥꯕ ꯌꯨꯝꯁꯤꯡ ꯃꯤꯡ ꯈꯣꯝꯀꯠꯄ ꯍꯧꯔꯕꯅꯤ꯫ ꯆꯐꯨꯗꯪ ꯁꯥꯕ ꯑꯣꯏꯔꯗꯤ ꯐꯩ, ꯇꯦꯡꯀꯣꯠ ꯁꯥꯕ ꯌꯥꯎꯅꯔꯝꯃꯗꯤ ꯆꯨꯝꯃꯁꯨ ꯗꯁꯥ ꯇꯥꯗꯧꯔꯤꯅꯤ꯫" ꯔꯣꯕꯔꯠ ꯏꯁꯤꯡ ꯒ꯭ꯂꯥꯁꯇꯨ ꯊꯝꯂꯒ ꯂꯤꯑꯣꯗ ꯃꯨꯟꯅ ꯌꯦꯡꯂꯛꯏ꯫ ꯋꯥꯗꯤ ꯉꯥꯡꯅꯗꯦ꯫ ꯌꯥꯏꯐꯕꯁꯨ ꯀꯔꯤꯅꯣꯃ ꯅꯤꯡꯁꯤꯡꯂꯛꯄꯒꯨꯝ ꯃꯊꯧꯗꯨ ꯆꯞ ꯂꯦꯞꯂꯒ ꯃꯃꯤꯠꯇꯨ ꯆꯨꯝꯅ ꯌꯦꯡꯂꯒ ꯈꯟꯖꯥꯟꯅꯅ ꯃꯊꯟꯇ ꯍꯥꯏꯖꯩ, "ꯑꯩꯅ ꯁꯨꯝ ꯈꯟꯕꯗ ꯃꯗꯨꯒꯤ ꯈꯨꯠ ꯈꯨꯅꯥꯟꯗꯣ ꯑꯩꯈꯣꯏ ꯁ꯭ꯋꯥꯏꯒꯤ ꯆꯐꯨ ꯁꯥꯕꯤꯁꯤꯡꯅ ꯁꯥꯕ ꯍꯩꯒꯗꯕ ꯃꯑꯣꯡ ꯅꯠꯇꯦ꯫ ꯃꯑꯣꯡ ꯌꯥꯝ ꯇꯥꯏ꯫ ꯌꯦꯡꯕꯗꯁꯨ ꯃꯃꯜ ꯌꯥꯝ ꯇꯥꯡꯕ ꯄꯣꯠ ꯃꯥꯜꯂꯤ꯫ ꯑꯗꯨꯕꯨ ꯀꯅꯥ ꯈꯪꯕꯅꯣ, ꯃꯣꯏ ꯃꯁꯦꯟ ꯍꯥꯠꯇꯣꯛꯅꯕ ꯑꯣꯏꯔꯝꯕꯁꯨ ꯌꯥꯏ꯫ ꯑꯩꯅ ꯇꯥꯕꯗ ꯃꯗꯨꯒꯤ ꯀꯃꯥꯟꯗꯔ ꯁꯥꯍꯦꯕꯇꯣ ꯅꯨꯄꯤ ꯌꯥꯝ ꯆꯣꯞꯄꯤ ꯍꯥꯏꯅꯩ꯫" ꯑꯅꯤꯗꯨ ꯈꯨꯝꯃꯛꯇ꯭ꯔꯦ꯫ ꯂꯤꯑꯣꯗꯤ ꯃꯀꯣꯛ ꯇꯞꯅ ꯅꯣꯝꯃꯤ꯫ ꯌꯥꯏꯐꯕꯁꯨ ꯃꯊꯧ ꯇꯧꯈ꯭ꯔꯦ꯫ ꯅꯨꯄꯥ ꯑꯅꯤꯗꯨꯁꯨ ꯀꯨꯏꯅ ꯐꯝꯃꯝꯗ꯭ꯔꯦ꯫ ꯐꯨꯛ ꯐꯨꯛ ꯍꯧꯒꯠꯅꯗꯨꯅ ꯆꯠꯈ꯭ꯔꯦ꯫ ꯑꯗꯨꯕꯨ ꯂꯤꯑꯣꯅ ꯌꯦꯛꯂꯝꯕ ꯂꯥꯏ ꯑꯗꯨꯗꯤ ꯇꯦꯕꯜ ꯃꯊꯛꯇ ꯏꯀꯣꯏ ꯀꯣꯏꯅ ꯇꯥꯗꯨꯅ ꯂꯩꯍꯧꯔꯦ꯫ ꯑꯃꯨꯛ ꯑꯃꯨꯛꯁꯨ ꯁꯤꯠꯆꯤꯜꯂꯛꯄ ꯅꯨꯡꯁꯤꯠꯅ ꯍꯨꯝꯗꯣꯛꯀꯦ ꯍꯨꯝꯗꯣꯛꯀꯦ ꯇꯧꯏ꯫ ꯑꯋꯥꯡ ꯄꯥꯡꯅ ꯍꯨꯝꯒꯠꯂꯛꯄ ꯁꯥꯍꯨꯝ ꯑꯃꯗ ꯇꯨꯡ ꯏꯟꯅꯔꯒꯦ ꯃꯇꯥꯒꯨꯝ ꯄꯥꯏꯈꯠꯄ ꯍꯧꯔꯛꯂꯕꯗ ꯑꯌꯦꯛꯄ ꯂꯥꯏꯗꯣ ꯇꯊꯣꯠꯂꯕ ꯈꯨꯠꯁꯥ ꯑꯃꯅ ꯇꯥꯞ ꯂꯥꯝꯗꯨꯅ ꯐꯥꯏ꯫ ꯆꯦꯛꯁꯤꯟꯅ ꯌꯦꯞꯈꯤ ꯁꯦꯠꯂꯤꯕ ꯐꯅꯦꯛꯀꯤ ꯐꯤꯔꯩꯗ꯫ ꯁꯣꯝꯗꯅ ꯑꯃꯨꯛꯇꯣꯏꯕ ꯃꯊꯧ ꯑꯃꯒꯨꯝ ꯏꯀꯣꯏ ꯀꯣꯏꯅ ꯍꯦꯛ ꯊꯤꯕ ꯉꯝꯃꯤ꯫ ꯎꯆꯤꯟ ꯅꯥꯆꯤꯟꯅ ꯕꯣꯏ ꯑꯃꯗꯤ ꯅꯤꯡꯊꯦꯝ ꯏꯕꯨꯡꯉꯣ ꯑꯅꯤꯗꯣ ꯅꯥꯎꯕ ꯐꯪꯕꯒꯤ ꯄꯥꯎ ꯇꯥꯔꯦ꯫ ꯃꯤꯅ ꯊꯤꯜꯂꯛꯂꯝꯃꯤ ꯍꯥꯏꯕ ꯋꯥ ꯑꯗꯨꯗ ꯃꯈꯣꯏꯁꯨ ꯆꯠꯇꯨꯅ ꯑꯉꯥꯡꯗꯨ ꯆꯦꯛꯁꯤꯟꯅ ꯌꯦꯡꯕꯤꯔꯝꯃꯤ꯫ ꯌꯨꯝ ꯍꯜꯂꯛꯄꯒꯤ ꯂꯝꯕꯤꯁꯨ ꯁꯒꯣꯜ ꯑꯃꯃꯝꯗ ꯍꯜꯂꯛꯂꯦ꯫ ꯃꯩꯔꯥꯕꯒꯤ ꯒꯥꯔꯤ ꯑꯗꯨ ꯗ꯭ꯔꯥꯏꯚꯔꯅ ꯊꯧꯗꯨꯅ ꯆꯠꯈꯤꯕꯅ ꯃꯥ ꯂꯝꯕꯤ ꯁꯣꯔꯣꯛꯇꯨꯗ ꯁꯒꯣꯜ ꯊꯧꯗꯨꯅ ꯆꯠꯄ ꯇꯥꯔꯤ꯫ ꯇꯣꯟ ꯍꯣꯏꯗꯒꯤ ꯊꯣꯔꯛꯄꯗꯒꯤ ꯃꯩꯔꯥꯕ ꯋꯥꯈꯜ ꯑꯃꯗ ꯂꯩꯕꯒꯨꯝ ꯇꯧꯏ꯫ ꯃꯤꯅ ꯉꯥꯡꯕ ꯏꯇꯥ ꯇꯥꯗꯕ, ꯃꯥꯒꯤ ꯇꯔꯪ ꯑꯃꯗ ꯂꯩꯕꯒꯨꯝ꯫ ꯂꯝꯕꯤ ꯊꯣꯛꯄꯅ ꯕꯣꯏꯁꯨ ꯃꯥꯒꯤ ꯇꯨꯡꯗ ꯂꯥꯛꯄꯅꯤ꯫ ꯃꯗꯤꯡꯕꯝ ꯀꯣꯂꯨꯞ ꯌꯧꯔꯛꯄꯗ ꯃꯥꯡꯗ ꯆꯠꯂꯤꯕ ꯁꯒꯣꯜ ꯑꯗꯨꯅ ꯆꯞ ꯂꯦꯞꯈꯤꯕꯗꯨꯗ ꯕꯣꯏ ꯀꯟꯂꯞꯅ ꯂꯥꯎꯔꯛꯏ, "ꯀꯩꯅꯣ ꯇꯧꯔꯤꯗꯨꯅ? ꯂꯝꯕꯤ ꯃꯃꯥꯡ ꯆꯠꯁꯜꯂꯒ ꯊꯧꯗꯒꯨꯝ ꯊꯧꯔꯣꯏꯗꯒꯨꯝ ꯉꯁꯥꯏꯗꯒꯤ ꯌꯦꯡꯒꯦ ꯌꯦꯡꯕꯅꯤ꯫ ꯅꯪ ꯀꯔꯤ ꯇꯧꯔꯦ ꯏꯕꯨꯡꯉꯣ?" ꯃꯩꯔꯥꯕ ꯈꯨꯝꯗꯕ ꯇꯧꯗꯦ, ꯈꯟꯖꯥꯟꯅꯅ ꯈꯨꯝꯂꯛꯏ꯫ ꯃꯁꯥꯗꯨ ꯍꯥꯏꯐꯦꯠ ꯆꯦꯞꯇꯨꯅ ꯌꯦꯡꯂꯒ, "ꯑꯩꯁꯦ, ꯑꯩꯒꯤ ꯏꯟꯁꯇꯤꯡꯁꯦ ꯌꯥꯝ ꯆꯨꯝꯕꯒꯨꯝ ꯇꯧꯕꯅꯤ꯫ ꯑꯩꯅ ꯑꯍꯥꯟꯕ ꯎꯕꯗ ꯇꯣꯉꯥꯟꯕ ꯖꯁꯃꯦꯟ ꯑꯃ ꯊꯝꯈꯤꯕ ꯃꯤꯁꯦ ꯍꯦꯛꯇ ꯃꯊꯣꯡ ꯑꯃ ꯆꯥꯔꯝꯗꯕꯅꯤ꯫ ꯑꯗꯨꯗ ꯍꯧꯖꯤꯛꯁꯤꯅ..." "ꯍꯧꯖꯤꯛꯁꯤꯅ ꯀꯩꯗꯧꯔꯕ? ꯅꯪꯒꯤ ꯏꯟꯁꯇꯤꯡ ꯂꯥꯟꯕ ꯍꯧꯔꯛꯄꯒꯤꯔꯥ ꯉꯁꯥꯏꯗꯒꯤ ꯁꯒꯣꯜ ꯃꯊꯛꯇꯨꯗ ꯃꯪꯂꯤꯁꯦ? ꯂꯝꯕꯤꯁꯤꯗ ꯀꯔꯤ ꯆꯥꯒꯦꯅ ꯅꯌꯨꯝ ꯌꯧꯔꯒ ꯃꯪꯉꯨꯔꯣ꯫ ꯇꯥꯔꯒ ꯁꯤꯔꯗꯤ ꯌꯥꯏꯁ꯭ꯀꯨꯜ ꯄꯣꯛꯄꯅ ꯃꯅꯤꯄꯨꯔ ꯃꯈꯗꯥꯡ ꯑꯣꯟꯒꯦ ꯍꯥꯏꯅꯤꯅꯦ꯫ ꯅꯪꯅ ꯄꯥꯝꯕ ꯋꯥꯆꯣꯏꯁꯦ ꯍꯨꯏꯅ ꯀꯩꯅꯣ ꯄꯥꯝꯕꯒꯨꯝꯅꯤ꯫ ꯎꯕꯗ ꯄꯦꯟꯕ ꯅꯁꯛꯇꯨꯒ꯫ ꯏꯟꯁꯇꯤꯡ ꯂꯥꯜꯂꯦ ꯍꯥꯏꯕ ꯅꯠꯇꯦꯅꯦ꯫ ꯂꯥꯜꯂ ꯖꯥꯠꯂ ꯈꯟꯕꯅꯤ꯫ ꯅꯪꯅ ꯍꯦꯛꯇ ꯍꯩꯄꯥ ꯁꯥꯏ꯫" "ꯈꯜꯂꯛꯈꯤꯅꯤ, ꯈꯜꯂꯛꯈꯤꯅꯤ꯫ ꯄꯨꯟꯁꯤꯗꯣ ꯃꯊꯥꯒꯥꯡ ꯑꯣꯜꯂꯝꯗꯥꯏꯒꯤꯅꯤ꯫ ꯂꯨꯍꯣꯡꯉꯝꯗꯥꯏꯁꯦ ꯋꯥꯈꯜ ꯖꯥꯠ ꯖꯥꯠ ꯈꯜꯂꯤ ꯍꯥꯏꯕꯅꯤ꯫ ꯑꯩ ꯅꯨꯄꯤ ꯊꯤꯔꯣꯏ ꯍꯥꯏꯗꯅ ꯃꯟꯇ꯭ꯔ ꯁꯣꯟꯒꯨꯝ ꯁꯣꯟꯕ ꯅꯪꯅ ꯂꯨꯍꯣꯡꯅꯤ ꯇꯧꯔꯤꯁꯤ ꯀꯔꯝ ꯊꯣꯛꯇꯣꯏꯅꯣ ꯈꯟꯕꯗ ꯑꯩ ꯑꯍꯤꯡꯒ ꯇꯨꯝꯗ꯭ꯔꯕꯅꯤ꯫" ꯍꯦꯟꯖꯤꯜꯂꯛꯄꯗꯨꯗ ꯃꯩꯔꯥꯕ ꯄꯩꯔꯞ ꯌꯦꯡꯉꯤ꯫ ꯑꯃꯗꯨꯁꯨ ꯃꯌꯥ ꯏꯍꯤ ꯍꯤꯒꯠꯂꯝꯂꯒ ꯂꯝꯕꯤ ꯅꯥꯀꯜ ꯑꯃꯗ ꯌꯦꯡꯂꯨꯕꯅꯤ꯫ ꯑꯗꯨꯕꯨ ꯃꯤꯠꯌꯦꯡ ꯑꯗꯣ ꯃꯆꯤ ꯂꯦꯡꯗ ꯃꯩꯔꯥꯕꯕꯨ ꯈꯪꯀꯧ ꯀꯧꯔꯛꯏ꯫ "ꯍꯩ ꯅꯤꯡꯊꯦꯝꯕ, ꯁꯣꯝꯗ ꯌꯦꯡꯉꯨ꯫ ꯑꯩꯈꯣꯏꯅ ꯂꯦꯞꯂꯤ ꯊꯣꯡꯒꯥꯜꯁꯤꯗꯤ ꯑꯆꯝꯕ ꯊꯣꯡꯒꯥꯜ ꯑꯣꯏꯔꯝꯗ꯭ꯔꯦꯍꯦ꯫" ꯋꯥꯍꯩꯗꯨꯗ ꯊꯧꯁꯥꯗꯅ ꯌꯦꯡꯂꯛꯄꯅꯤ꯫ ꯋꯥꯈꯜ ꯑꯔꯨꯝꯕ ꯈꯜꯂꯤꯉꯩ ꯑꯣꯏꯕꯅꯔꯥ, ꯃꯥꯅ ꯊꯧꯁꯥꯕꯤꯗꯕ ꯊꯣꯡꯒꯥꯜ ꯑꯣꯏꯕꯅꯔꯥ ꯈꯪꯗꯦ, ꯈꯟꯖꯤꯜꯂꯨꯗꯦ꯫ ꯑꯗꯨꯕꯨ ꯃꯟꯗꯤꯡꯕꯝꯒꯤ ꯊꯣꯡꯒꯥꯜ ꯑꯣꯏꯔꯝꯂꯦ꯫ ꯃꯟꯗꯤꯡꯕꯝ ꯑꯗꯨꯗꯤ ꯃꯈꯣꯏꯒꯨꯝꯅ ꯆꯦꯄꯜ ꯋꯥꯡꯅ ꯈꯥꯗꯦ꯫ ꯕ꯭ꯔꯤꯇꯤꯁꯀꯤ ꯌꯨꯝꯁꯥꯅꯤ꯫ ꯄꯤꯛꯇꯛꯅ ꯃꯌꯦꯛ ꯊꯣꯛꯅ ꯐꯩꯅ ꯐꯩꯅ ꯀꯛꯄ ꯎꯄꯥꯛꯅ ꯁꯦꯝꯕ ꯑꯅꯦꯝꯕ ꯒꯦꯠ ꯑꯃ ꯄꯥꯜꯂꯤ꯫ ꯌꯨꯝꯗꯨ ꯌꯥꯝꯅ ꯐꯖꯩ꯫ ꯈꯨꯠꯂꯥꯏ ꯄꯥꯏꯕ ꯃꯤꯁꯤꯡꯅ ꯉꯥꯛꯄꯅꯤ꯫ ꯑꯗꯨꯕꯨ ꯅꯥꯛ ꯌꯦꯠꯇꯤ ꯏꯍꯣ ꯍꯣꯏ꯫ ꯃꯌꯥꯝꯒꯤ ꯃꯤꯠꯌꯦꯡꯐꯝꯅ ꯂꯩꯔꯤꯕ ꯂꯩꯀꯣꯜ ꯃꯆꯥ, ꯂꯥꯟ ꯃꯆꯥ, ꯅꯥꯁꯤꯛ ꯄꯥꯝꯕꯤ ꯄꯔꯦꯡ ꯑꯗꯨꯅ ꯃꯤꯠꯌꯦꯡꯐꯝ ꯑꯣꯏ꯫ ꯊꯣꯡꯒꯥꯜꯒꯤ ꯑꯣꯏꯔꯣꯝ ꯊꯪꯕꯗ ꯊꯩꯕꯣꯡ ꯄꯥꯝꯕꯤ ꯑꯆꯧꯕ ꯑꯃ ꯂꯩ꯫ ꯃꯗꯨꯒꯤ ꯃꯈꯣꯡꯗ ꯏꯕꯦꯝꯃ ꯁꯅꯥꯅ ꯍꯥꯏꯗꯨꯅ ꯇꯣꯡꯂꯒ ꯁꯥꯟꯅꯕ ꯁ꯭ꯋꯤꯡ ꯑꯃ ꯂꯩ꯫ ꯃꯥꯅ ꯅꯤꯡꯉꯥꯏꯗꯅ ꯐꯝꯂꯒ ꯁꯦꯅꯨꯅ ꯍꯦꯛ ꯍꯦꯛ ꯏꯟꯗꯨꯅ ꯂꯩꯔꯝꯕ ꯃꯩꯔꯥꯕꯅ ꯑꯅꯤꯔꯛ ꯑꯍꯨꯝꯂꯛ ꯎꯈ꯭ꯔꯦ꯫ ꯊꯩꯕꯣꯡ ꯄꯥꯝꯕꯤꯗꯨꯗ ꯌꯦꯡꯂꯝꯕꯗꯩ ꯃꯥꯏꯀꯩ ꯑꯃꯗ ꯑꯃꯨꯛ ꯑꯣꯜꯂꯤ꯫ ꯆꯨꯝꯗ꯭ꯔꯤꯡ ꯌꯦꯡꯈꯤ ꯍꯟꯗꯛꯃꯨꯛꯇꯤ ꯃꯁꯥꯗꯣ ꯈꯖꯤꯛꯇꯪ ꯂꯩꯁꯤꯟꯗꯨꯅ꯫ "ꯏꯕꯦꯝꯃ ꯁꯅꯥ, ꯑꯩ ꯇꯧꯖꯒꯦ ꯍꯥꯏ ꯋꯥꯅꯤ꯫ ꯀꯔꯤꯅꯣ ꯇꯧꯕꯤꯔꯤꯕꯗꯨꯕꯣ? ꯈꯨꯠꯇꯨ ꯂꯩꯈꯣꯝ ꯉꯥꯛꯇ ꯉꯥꯏꯔꯦ꯫ ꯑꯏꯪꯕꯁꯤꯗ ꯅꯥꯗꯨꯅ ꯇꯣꯛꯂꯅꯤ꯫ ꯑꯩ ꯇꯧꯖꯒꯦ, ꯊꯝꯕꯤꯌꯨ꯫" ꯂꯩꯀꯣꯜ ꯁꯦꯟꯅꯕꯤꯗꯨꯅ ꯁꯣꯝꯂꯤꯕ ꯂꯩꯈꯣꯡꯗꯣ ꯃꯥꯅ ꯍꯩꯄꯥ ꯁꯥꯗꯨꯅ ꯌꯥꯎꯏ꯫ ꯆꯕꯦꯡ ꯆꯕꯦꯡꯁꯨ ꯄꯉꯥꯡꯗ ꯉꯥꯡꯉꯤ꯫ "ꯃꯗꯨ ꯌꯥꯔꯣꯏ ꯏꯅꯦ, ꯏꯅꯦꯒꯤ ꯈꯨꯇꯧꯗꯣ ꯑꯩ ꯄꯥꯝꯗꯦ꯫ ꯂꯥꯏꯔꯤꯛ ꯍꯩꯇ꯭ꯔꯁꯨ ꯈꯕꯔꯗꯤ ꯏꯅꯦꯕꯨ ꯎꯗ꯭ꯔꯣ? ꯅꯣꯡꯂꯩ ꯂꯥꯛꯇꯧ ꯃꯥꯜꯂꯗꯤ ꯂꯩ ꯑꯄꯤꯛꯄ ꯃꯥꯂꯤꯀꯥꯒꯨꯝꯕꯁꯦ ꯆꯦꯔꯪꯅ ꯌꯦꯠꯁꯤꯜꯂꯒ ꯊꯝꯕꯤꯗꯧꯅꯤ꯫ ꯃꯗꯨ ꯏꯅꯦ ꯇꯧꯔꯁꯨ꯫ ꯊꯝꯕꯥꯜꯁꯦ ꯑꯩ ꯁꯦꯝꯒꯦ, ꯊꯝꯕꯥꯜꯗꯤ ꯂꯩꯈꯣꯝꯗ ꯊꯥꯗꯧꯅꯤ꯫" "ꯑꯁ, ꯏꯕꯦꯝꯃ, ꯃꯁꯥꯅ ꯍꯧꯖꯔꯛꯄꯗꯨꯅ ꯃꯈꯜ ꯑꯃꯅꯤ꯫ ꯑꯩꯈꯣꯏꯅ ꯁꯦꯝꯗꯨꯅ ꯊꯥꯔꯕꯗꯤ ꯂꯩꯈꯣꯝ ꯑꯄꯦꯠꯄꯗꯣ ꯍꯥꯞꯂꯒ ꯏꯁꯤꯡꯁꯤ ꯍꯦꯟꯅ ꯃꯣꯠꯅꯕꯅꯤ꯫ ꯑꯩ ꯇꯧꯖꯒꯦ꯫ ꯅꯣꯡꯁꯨ ꯌꯥꯝ ꯃꯪꯉꯤ, ꯏꯃꯨꯡꯗ ꯂꯨꯝꯅ ꯂꯩꯕꯤꯌꯨ꯫" ꯀꯔꯤꯁꯨ ꯍꯩꯕ ꯅꯠꯇꯦ, ꯃꯊꯧꯗꯤ ꯏꯅꯠ ꯅꯠꯇꯅ ꯑꯉꯥꯡ ꯃꯆꯥꯒꯨꯝ ꯁꯥꯔꯤꯕꯅꯤ꯫ ꯑꯗꯨꯅ ꯃꯥꯁꯨ ꯑꯉꯝ ꯇꯥꯜꯂꯤ꯫ "ꯍꯣ, ꯇꯧꯐꯝ ꯈꯪꯗꯦꯅꯦ ꯃꯦꯝꯆꯥ ꯏꯕꯦꯝꯃ꯫ ꯁꯦꯅꯨ ꯍꯥꯏꯕꯤꯗꯨꯁꯨ ꯆꯥꯛ ꯊꯣꯡꯂꯨꯅꯦꯅ ꯄ꯭ꯔꯞ ꯄ꯭ꯔꯞ ꯆꯦꯟꯈꯤ꯫ ꯑꯩꯁꯨ ꯆꯥꯛ ꯊꯣꯡꯒꯦꯅ ꯆꯥꯛꯈꯨꯝ ꯆꯪꯉꯨꯔꯝꯅꯤ꯫ ꯑꯩꯅ ꯆꯐꯨ ꯄꯥꯏꯈꯤꯕꯗꯨꯗ ꯄꯨꯖꯥꯔꯤ ꯅꯨꯄꯥꯗꯨ ꯋꯥꯟꯊꯒꯦ ꯇꯧꯔꯛꯇꯅ ꯊꯣꯛꯂꯛꯏꯕꯅꯤ꯫" ꯅꯨꯄꯤꯗꯨꯁꯨ ꯇꯥꯕꯗ ꯀꯤꯕ ꯑꯃ ꯌꯥꯎꯔꯗꯨꯅ ꯌꯦꯡꯂꯛꯏ꯫ ꯃꯁꯤꯅ ꯆꯥꯛꯈꯨꯝ ꯆꯪꯂꯨꯏ ꯍꯥꯏꯔꯛꯄꯗ ꯃꯥ ꯏꯉꯛ ꯉꯛꯆꯕꯅꯤ꯫ ꯑꯗꯨꯕꯨ ꯇꯞꯅ ꯈꯨꯝꯃꯤ, "ꯏꯔꯦꯟꯖꯅ ꯄꯣꯊꯥꯔꯒ ꯂꯩꯕꯤꯔꯨꯁꯣ꯫ ꯅꯗꯧ ꯏꯕꯨꯡꯉꯣ ꯎꯔꯗꯤ ꯊꯕꯛ ꯌꯥꯎꯍꯜꯂꯤ ꯍꯥꯏꯗꯨꯅ ꯃꯦꯂꯥ ꯇꯥꯔꯅꯤ꯫ ꯊꯣꯡꯕ ꯊꯥꯛꯄ ꯍꯩꯅꯤꯡꯕꯒꯤ ꯑꯣꯏꯔꯗꯤ ꯏꯕꯦꯝꯃ ꯁꯅꯥꯕꯨ ꯇꯥꯛꯄꯤꯅꯕ ꯅꯤꯡꯊꯦꯝ ꯀꯣꯂꯨꯞꯇꯁꯨ ꯕꯥꯔꯤ ꯑꯃ ꯂꯩꯔꯝꯒꯅꯤ꯫" ꯅꯤꯡꯊꯦꯝ ꯍꯥꯏꯗꯨꯅ ꯄꯜꯂꯛꯄꯗꯨꯗ ꯅꯤꯡꯁꯤꯡꯂꯛꯇꯨꯅ ꯂꯥꯏꯖꯗꯣ ꯏ ꯈꯪꯀꯥ ꯀꯥꯔꯛꯏ꯫ ꯃꯈꯨꯠꯇ ꯄꯥꯏꯔꯝꯕ ꯂꯩꯈꯣꯝ ꯈꯨꯖꯣꯞ ꯑꯗꯨ ꯂꯥꯛꯇꯅ ꯐꯠ ꯊꯥꯗꯔꯝꯂꯒ ꯐꯨꯛ ꯍꯧꯒꯠꯇꯨꯅ ꯂꯦꯞꯄꯤ꯫ ꯃꯥꯁꯨ ꯌꯦꯡꯒꯦ ꯏꯈꯟ ꯈꯜꯂꯨꯗꯅ ꯌꯦꯡꯂꯨꯕꯅꯤ ꯌꯦꯠꯂꯣꯝ ꯊꯪꯕ ꯃꯥꯏꯀꯩꯗ꯫ ꯁꯒꯣꯜ ꯃꯊꯛꯇ ꯐꯝꯂꯒ ꯃꯥꯕꯨ ꯌꯦꯡꯂꯝꯕꯗꯣ ꯃꯤꯠꯆꯥꯟꯅꯩ꯫ ꯍꯟꯗꯛ ꯃꯔꯛ ꯑꯅꯤꯁꯤ ꯇꯣꯏꯅ ꯃꯤꯠꯆꯥꯟꯅꯩ꯫ ꯂꯩꯔꯝꯂꯤꯕ ꯃꯇꯧꯗꯨ ꯃꯍꯧꯁꯥꯒꯤ ꯃꯇꯧꯗꯤ ꯑꯣꯏꯗ꯭ꯔꯦ, ꯇꯥꯡꯅ ꯊꯣꯛꯄ ꯊꯕꯛꯅꯤ꯫ ꯑꯗꯨꯕꯨ ꯏꯕꯦꯝꯃ ꯁꯅꯥ ꯃꯆꯤꯟꯗꯨ ꯄꯩꯊꯣꯛꯂꯒ ꯁꯣꯜꯂꯤ꯫ "ꯑꯩ ꯂꯨꯝꯃꯤꯔꯣ ꯇꯧꯔꯤꯁꯤꯅ? ꯅꯣꯡꯃꯩ ꯃꯔꯛꯇ ꯃꯥꯒꯤ ꯆꯟꯗ꯭ꯔꯂꯦꯈꯥꯃꯨꯛ ꯇꯥꯔꯦ ꯑꯉꯥꯎꯕꯤ ꯃꯥꯟꯕꯤꯗꯣ ꯆꯤꯡꯂꯒ ꯆꯦꯟꯈꯤꯗꯥꯏ? ꯂꯤꯂꯥꯒꯤ ꯍꯦꯔꯣꯗꯧꯅꯒ ꯇꯧꯈꯤꯗꯥꯏ? ꯏꯁ, ꯁꯒꯣꯜꯁꯤꯃꯒ ꯇꯧꯖ ꯁꯥꯏꯁꯦ꯫ ꯂꯩꯔꯝꯃꯨꯗꯅ ꯈꯪꯅꯤ ꯅꯪ꯫" ꯄꯩꯊꯣꯛ ꯄꯩꯁꯤꯟ ꯇꯧꯗꯨꯅ ꯃꯨꯔꯨꯝ ꯃꯨꯔꯨꯝ ꯁꯣꯜꯂꯒ ꯂꯥꯛꯏ꯫ ꯊꯣꯡꯒꯥꯜꯒꯤ ꯏꯔꯥꯞ ꯂꯥꯞꯅꯗꯦ ꯂꯩꯀꯣꯜꯗꯣ꯫ ꯆꯠꯅ ꯆꯠꯅ ꯃꯈꯨꯠꯇ ꯄꯛꯂꯤꯕ ꯂꯩꯈꯣꯝꯗꯣ ꯃꯐꯤ ꯃꯔꯣꯜꯗ ꯇꯩꯁꯤꯜꯂꯤ꯫ ꯄ꯭ꯔꯞ ꯄ꯭ꯔꯞ ꯊꯣꯔꯛꯂꯒ ꯊꯣꯡꯒꯥꯜ ꯃꯌꯥꯗ ꯂꯦꯞꯄꯤ꯫ ꯃꯩꯔꯥꯕꯒ ꯏꯔꯥꯞ ꯂꯥꯞꯅꯗꯦ꯫ ꯂꯩꯃꯥꯏꯗꯨꯗ ꯂꯦꯞꯂꯒ ꯁꯒꯣꯜꯗ ꯐꯝꯂꯤꯕ ꯅꯨꯄꯥꯗꯨꯗ ꯑꯣꯟꯈꯠꯇꯨꯅ ꯌꯦꯡꯂꯒ ꯍꯥꯏꯔꯛꯏ, "ꯑꯩ ꯂꯨꯝꯕ ꯂꯥꯛꯏꯔꯣ ꯅꯪꯒꯤꯁꯦ? ꯊꯣꯡꯒꯥꯜꯁꯤꯗ ꯏꯀꯥꯏꯗ꯭ꯔꯥ?" ꯋꯥꯇꯥꯗꯨꯗ ꯕꯣꯏ ꯋꯥꯈꯜꯗ ꯂꯣꯟꯅ ꯈꯜꯂꯤ, "ꯃꯇꯥ ꯑꯃꯅꯤꯅꯦ ꯁꯤꯗꯤ꯫ ꯑꯩꯁꯤꯅ ꯁꯛ ꯏꯐ ꯐꯖꯈꯩ, ꯅꯨꯄꯤ ꯁꯣꯅꯣ ꯆꯨꯕ ꯂꯩꯕ ꯊꯣꯡꯒꯥꯜꯗ ꯂꯦꯞꯄꯨꯕꯁꯤꯗꯤ ꯆꯣꯞꯄ ꯅꯪꯗꯧꯔꯦꯗꯅ꯫" ꯃꯩꯔꯥꯕ ꯈꯨꯝꯗꯦ, ꯌꯦꯡꯕꯗꯃꯛ ꯌꯦꯡꯉꯤ꯫ ꯁꯅꯥ ꯏꯕꯦꯝꯃ ꯃꯃꯤꯠꯀꯗꯨ ꯆꯦꯞꯇꯨꯅ ꯀꯣꯏꯌꯦꯡ ꯌꯦꯡꯂꯒ ꯃꯩꯔꯥꯕꯗ ꯑꯃꯨꯛ ꯑꯣꯟꯁꯤꯜꯂꯛꯏ꯫ "ꯅꯪꯒꯤ ꯅꯨꯄꯤꯗꯤ ꯅꯠꯇꯕ, ꯅꯨꯄꯤꯗꯤ ꯌꯥꯝ ꯑꯣꯏꯖꯅꯤꯡꯕ ꯔꯥꯕꯣꯟꯒꯤ ꯃꯆꯟ ꯅꯨꯄꯤꯗꯨꯗꯤ ꯃꯌꯨꯝ ꯊꯝꯃꯝꯃꯕꯣ? ꯁꯒꯣꯜ ꯃꯃꯥꯡꯗ ꯍꯥꯞꯄꯒ ꯊꯧꯔꯛꯎ ꯌꯥꯗ꯭ꯔꯣ? ꯐꯅꯗꯨꯝ ꯐꯖꯅꯤꯅꯦ꯫ ꯃꯈꯨꯠꯇꯨꯗ ꯊꯥꯡꯄꯥꯛ ꯑꯃ ꯄꯥꯏꯍꯜꯂꯗꯤ ꯔꯥꯝ ꯃꯟꯗꯤꯔ ꯁꯪꯕ ꯑꯉꯥꯎꯕꯤꯗꯨ ꯃꯥꯟꯅꯤ꯫" ꯇꯣꯟꯕꯨꯅꯤ ꯈꯪꯉꯤ ꯃꯥꯅ ꯍꯥꯏꯔꯤꯕꯗꯣ, ꯑꯗꯨꯕꯨ ꯇꯊꯤ ꯇꯊꯤ ꯁꯥꯎꯔꯨꯗ꯭ꯔꯦ꯫ ꯋꯦꯗꯔꯗꯨꯅ ꯏꯪꯕꯅꯔꯥ, ꯃꯩꯔꯥꯕ ꯃꯁꯥꯗꯨ ꯏꯪꯊꯔꯛꯄꯅꯔꯥ ꯁꯥꯎꯒꯠꯅꯤꯡꯗꯦ꯫ ꯃꯗꯨꯒꯤ ꯃꯍꯨꯠ ꯁꯒꯣꯜꯗꯒꯤ ꯐꯟ ꯆꯣꯡꯊꯔꯛꯂꯒ ꯅꯨꯄꯤꯗꯨꯒꯤ ꯅꯥꯛꯇ ꯆꯪꯁꯤꯜꯂꯛꯏ꯫ ꯍꯣꯏ ꯃꯩ ꯍꯥꯏꯗ ꯉꯥꯏꯍꯥꯛ ꯆꯨꯝꯗ꯭ꯔꯤꯡ ꯂꯦꯞꯂꯝꯂꯒ ꯍꯪꯂꯛꯏ꯫ ꯃꯀꯣꯛꯇꯨ ꯃꯥꯏꯀꯩ ꯑꯃꯗ ꯏꯜꯂꯒ, "ꯁꯤ ꯅꯣꯏꯒꯤ ꯌꯨꯝꯂꯥ?" "ꯑꯁꯤꯕꯨ ꯃꯤꯔꯝꯗ ꯂꯥꯏꯔꯤꯛ ꯇꯝꯂꯨꯔꯤꯅꯤ꯫ ꯊꯣꯡꯒꯥꯜꯗ ꯆꯥꯎꯅ ꯊꯥꯔꯤꯕ ꯃꯤꯡꯁꯦ ꯑꯩꯈꯣꯏ ꯗꯗꯧꯒꯤ ꯃꯤꯡꯅꯤ ꯍꯥꯏꯕꯅꯤ꯫ ꯅꯪ ꯑꯁꯤꯐꯥꯎ ꯄꯥꯕ ꯊꯣꯛꯇ꯭ꯔꯣ? ꯑꯗꯨꯛ ꯀꯨꯏꯅ ꯅꯍꯩ ꯇꯝꯂꯒ ꯑꯁꯤꯐꯥꯎ ꯄꯥꯕ ꯊꯣꯛꯇ꯭ꯔꯗꯤ ꯀꯩ ꯀꯥꯟꯅꯩ ꯑꯉꯥꯎꯕ? ꯄꯩꯁꯥꯗꯣ ꯄꯥꯝꯃꯨꯏ, ꯊꯣꯛ ꯇꯣꯛꯊꯣꯛ꯫" "ꯅꯣꯏꯒꯤ ꯌꯨꯝꯁꯤ ꯃꯤ ꯀꯌꯥ ꯂꯩ? ꯏꯃꯨꯡꯒꯤ ꯃꯤꯁꯨ ꯌꯥꯎꯔꯒ?" ꯑꯅꯤꯗꯨ ꯂꯣꯟ ꯐꯥꯎꯅꯗꯦ꯫ ꯑꯃꯅ ꯉꯥꯡꯅꯤ, ꯑꯃꯅ ꯑꯃ ꯈꯨꯝꯃꯤ꯫ ꯑꯗꯨꯕꯨ ꯍꯟꯗꯛꯃꯨꯛꯇꯤ ꯅꯨꯄꯤꯗꯨꯅ ꯆꯥꯟꯅꯅ ꯈꯨꯝꯂꯛꯏ, ꯆꯨꯝꯅ ꯈꯨꯝꯕꯤꯔꯛꯄꯗꯤ ꯅꯠꯇꯦ꯫ "ꯌꯨꯝꯒꯤ ꯃꯤ ꯍꯪꯂꯒ ꯀꯩꯗꯧꯒꯦ ꯍꯥꯏꯅꯣ? ꯍꯨꯔꯥꯟꯕ ꯂꯥꯛꯇꯣꯏꯔꯥ? ꯅꯠꯇ꯭ꯔꯒ ꯑꯩꯕꯨ ꯍꯥꯠꯄ ꯂꯥꯛꯇꯣꯏꯔꯥ? ꯑꯩ ꯁꯤꯔꯗꯤ ꯅꯪꯒꯤ ꯕꯤꯂꯥꯏꯇꯤ ꯉꯥꯅꯨ ꯃꯥꯟꯕꯤꯗꯣ ꯑꯣꯏꯅ ꯂꯧꯕ ꯌꯥꯔꯦꯗꯅ꯫ ꯄꯦꯜꯂꯦ ꯅꯁꯛꯇꯣ ꯏꯕꯨꯡꯉꯣ꯫ ꯊꯣꯡꯒꯥꯜꯗ ꯅꯨꯄꯤ ꯂꯨꯝꯁꯤꯟꯅꯔꯒ ꯇꯟꯖꯥꯒ ꯂꯧꯗꯅ ꯇꯧꯔꯤꯅꯦ꯫" "ꯅꯪ ꯖꯨꯒꯣꯠ ꯆꯥꯗꯕ ꯋꯥ ꯌꯥꯝ ꯉꯥꯡꯉꯤ꯫ ꯀꯥꯏ ꯀꯥꯏꯗꯒꯤꯅꯣ ꯈꯪꯗꯕ ꯋꯥꯍꯩ ꯅꯪꯉꯣꯟꯗ ꯌꯥꯝ ꯇꯥꯏ꯫ ꯍꯩꯅꯕꯤꯔ ꯅꯪꯒꯤ?" ꯁꯨꯛꯂꯞ ꯇꯧꯅ ꯍꯥꯏꯔꯛꯄꯅꯤ꯫ ꯃꯥꯒꯤ ꯅꯥꯀꯣꯡꯗꯗꯤ ꯑꯋꯥꯏ ꯑꯈꯨꯝ ꯈꯛꯇ ꯑꯣꯏꯅ ꯇꯥꯕꯅ ꯍꯥꯏꯔꯛꯏ꯫ ꯃꯥꯕꯨ ꯆꯩꯔꯦ ꯃꯇꯥꯒꯨꯝ ꯉꯁꯥꯏꯗꯒꯤ ꯋꯥꯔꯧ ꯋꯥꯔꯧ ꯂꯩꯕꯒ꯫ "ꯉꯥꯡꯅꯤꯡꯈꯩ ꯉꯥꯡꯅꯤ, ꯍꯣ ꯑꯩꯒꯤ ꯀꯨꯁꯤꯅꯤ꯫ ꯗꯨꯔꯖꯣꯙꯟ ꯃꯥꯟꯕ ꯅꯁꯛꯇꯨꯒ ꯃꯨꯛꯆꯔꯤꯗꯣ ꯀꯨꯏꯔꯔꯣꯏꯗꯧꯅꯤ꯫ ꯑꯩꯅ ꯅꯌꯨꯝꯗ ꯂꯥꯛꯑꯒ ꯈꯥꯕꯩ ꯈꯔ ꯁꯥꯔ ꯑꯣꯠꯇꯧꯕ꯫" ꯉꯥꯡꯅ ꯉꯥꯡꯅ ꯉꯁꯥꯏꯗꯒꯤ ꯃꯌꯥ ꯀꯥꯗꯨꯅ ꯂꯩꯕ ꯕꯣꯏꯗ ꯍꯨꯠ ꯌꯦꯡꯂꯛꯏ, ꯑꯗꯨꯒ ꯉꯥꯡꯂꯛꯏ ꯀꯜꯂꯞꯅ, "ꯇꯥ ꯃꯣꯔꯥꯝꯕ, ꯃꯈꯣꯜ ꯊꯣꯛꯇꯕ ꯃꯣꯏꯕꯨꯡ ꯃꯥꯟꯕ ꯅꯨꯄꯥꯁꯦ ꯃꯌꯨꯝꯗ ꯊꯤꯟꯕꯤꯔꯨꯆꯣ꯫ ꯀꯨꯆꯨꯁꯤꯅꯒ ꯃꯝꯕꯅꯦ, ꯅꯣꯡꯒ ꯃꯪꯕꯁꯤꯗ ꯉꯥꯏꯍꯥꯛ ꯂꯩꯔꯗꯤ ꯃꯌꯥ ꯉꯥꯛꯇ ꯎꯔꯅꯤ꯫ ꯏꯊꯤ ꯍꯦꯛ ꯊꯤꯔꯗꯅ ꯅꯤꯡꯊꯦꯝꯅꯦꯅ ꯄꯣꯡꯖꯕ ꯁꯥꯔꯤꯁꯦ ꯎꯕꯗ ꯑꯩꯒꯤ ꯃꯤꯠꯁꯦ ꯀꯦꯟꯗꯧꯔꯦ꯫" ꯀꯥ ꯍꯦꯟꯅꯗꯤ ꯃꯨꯖꯗꯕꯅꯤ ꯅꯨꯄꯥꯗꯣ, ꯑꯗꯨꯕꯨ ꯃꯄꯨꯛꯅꯤꯡ ꯈꯔ ꯅꯨꯡꯉꯥꯏꯈꯤꯗꯕꯅ ꯇꯊꯤ ꯇꯊꯤ ꯉꯥꯡꯕꯤꯔꯦ꯫ ꯉꯁꯤꯗꯤ ꯃꯩꯔꯥꯕ ꯁꯥꯎꯗꯦ, ꯍꯌꯦꯡ ꯉꯥꯜꯂꯕꯗꯤ ꯁꯣꯏꯗꯅ ꯁꯥꯎꯒꯅꯤ꯫ ꯑꯗꯨꯕꯨ ꯃꯥ ꯉꯁꯤꯗꯤ ꯇꯨꯃꯤꯟ ꯂꯩꯅꯤꯡꯕꯒꯤ ꯅꯨꯃꯤꯠ ꯊꯣꯛꯇꯨꯅ ꯁꯥꯎꯗ꯭ꯔꯦ꯫ ꯃꯥꯅ ꯌꯦꯡꯅ ꯌꯦꯡꯅ ꯅꯨꯄꯤꯗꯣ ꯐꯦꯠ ꯍꯥꯏꯗꯣꯛꯂꯒ ꯆꯪꯈꯤꯗꯧꯔꯦ꯫ ꯃꯇꯧꯗꯨ ꯎꯕꯗ ꯃꯩꯔꯥꯕ ꯇꯍꯥꯕ ꯇꯧꯗ ꯇꯞꯂꯞꯅ ꯈꯥꯝꯃꯤ꯫ "ꯉꯥꯏꯈꯣ, "ꯀꯔꯤꯅꯣ? ꯅꯨꯃꯤꯠ ꯇꯥꯔꯝꯗꯥꯏꯁꯤꯗ ꯀꯔꯤ ꯆꯥꯒꯦ ꯉꯥꯎꯁꯤꯟꯅꯩꯅꯣ? ꯗꯗꯧ ꯊꯣꯛꯂꯛꯑꯒ ꯁꯥꯖꯩꯅ ꯃꯥꯏ ꯀꯟꯖꯅꯤ꯫ ꯂꯝ ꯍꯦꯟꯕ꯭ꯔꯥ ꯍꯥꯏꯕꯨ?" ꯃꯩꯔꯥꯕ ꯈꯨꯝꯗꯦ꯫ ꯑꯗꯨꯕꯨ ꯌꯨꯝꯂꯣꯝꯗ ꯃꯤ ꯊꯣꯛꯂꯛꯄ꯭ꯔꯥ ꯍꯥꯏꯐꯦꯠꯇꯪ ꯌꯦꯡꯉꯤ꯫ ꯀꯅꯥꯁꯨ ꯎꯗꯦ꯫ ꯃꯗꯨꯒꯤ ꯇꯥꯟꯖꯥ ꯂꯧꯔꯒ ꯈꯣꯡꯀꯥꯞ ꯑꯃ ꯆꯪꯁꯤꯜꯂꯛꯂꯒ ꯂꯦꯞꯄꯤ꯫ ꯏꯊꯥ ꯊꯥꯖꯗꯅ ꯄꯣꯀꯦꯠꯇꯒꯤ ꯔꯨꯃꯥꯜꯗꯨ ꯂꯧꯊꯣꯛꯂꯒ ꯅꯨꯄꯤꯗꯨꯗ ꯄꯤ꯫ ꯅꯨꯄꯤꯗꯨ ꯀꯔꯤꯅꯣ ꯈꯟꯅ ꯌꯦꯡꯉꯤ, ꯏꯉꯛ ꯉꯛꯍꯜꯂꯤ ꯃꯇꯧꯗꯣ꯫ ꯃꯩꯔꯥꯕ ꯋꯥ ꯉꯥꯡꯐꯝ ꯈꯪꯗ ꯃꯈꯨꯠꯅ ꯂꯨꯃꯥꯡꯒꯤ ꯁꯝꯗꯣ ꯇꯞꯅ ꯍꯥꯏꯒꯠꯂꯒ ꯆꯞ ꯂꯦꯞꯄꯤ꯫ ꯃꯇꯤꯟꯗꯣ ꯑꯃꯨꯛ ꯌꯣꯠꯊꯩ, ꯑꯃꯨꯛ ꯇꯞꯅ ꯈꯧꯗꯦꯝꯃꯤ꯫ ꯃꯇꯧꯗꯨꯗ ꯅꯨꯄꯤꯗꯨ ꯐꯩꯔꯦꯡ ꯇꯨꯔꯦꯡ ꯂꯣꯜꯂꯛꯏ꯫ "ꯀꯔꯤ ꯏꯪꯒꯤꯠꯅꯣ ꯇꯧꯔꯤꯗꯨꯅ? ꯆꯠꯂꯣ ꯍꯥꯏꯔꯒ ꯄ꯭ꯔꯞ ꯄ꯭ꯔꯞ꯫ ꯑꯩꯒꯤ ꯅꯥꯛꯇꯒ ꯁ꯭ꯔꯨ ꯁ꯭ꯔꯨ ꯅꯩꯔꯒ ꯀꯦꯅꯤꯡꯕꯗꯧꯅ ꯇꯧꯔꯤꯗꯣ ꯅꯪꯒꯤꯗꯣ ꯑꯩ ꯅꯨꯡꯁꯤꯔꯛꯏꯔꯥ?" "ꯅꯨꯡꯁꯤꯗꯦ꯫" ꯑꯣꯟꯊꯣꯛꯅ ꯊꯨꯈ꯭ꯔꯦ ꯄꯥꯎꯈꯨꯝꯗꯣ꯫ ꯅꯨꯄꯤꯗꯨ ꯏ ꯀꯥꯔꯦ, ꯑꯗꯨꯕꯨ ꯃꯥꯁꯨ ꯈꯨꯝꯂꯛꯏ꯫ "ꯑꯗꯨꯗꯤ ꯀꯔꯤ ꯏꯪꯒꯤꯠꯅꯣ ꯅꯤꯡꯊꯦꯝꯒꯤꯁꯦ?" "ꯁꯦ, ꯁꯤ ꯄꯥꯏꯌꯨ꯫ ꯅꯥꯎꯕꯒ ꯏꯔꯦꯟꯖꯅ ꯂꯩꯔꯝꯕꯩ ꯅꯪꯒꯤ ꯔꯤꯋꯥꯔꯗꯅꯤ꯫" ꯁꯤ ꯍꯥꯏꯗꯨꯅ ꯃꯈꯨꯠꯇꯒꯤ ꯔꯨꯃꯥꯜꯗꯨ ꯄꯤ꯫ ꯄꯨꯝꯊꯣꯛ ꯍꯦꯛ ꯇꯣꯛꯊꯣꯛꯂꯒ ꯁꯅꯥ ꯏꯕꯦꯝꯃ ꯉꯛꯅ ꯍꯪꯉꯤ, "ꯀꯔꯤꯅꯣ ꯔꯤꯋꯥꯔꯗ ꯍꯥꯏꯗꯤ?" ꯃꯩꯔꯥꯕ ꯄꯤꯁꯨꯝ ꯑꯅꯤꯗꯨ ꯐꯠ ꯏꯟꯈꯠꯂꯤ꯫ ꯁꯣꯔ ꯇꯞꯅ ꯍꯣꯟꯊꯔꯒ ꯈꯨꯝꯃꯤ, "ꯑꯩꯈꯣꯏ ꯍꯨꯏꯒꯤ ꯃꯃꯤꯡꯅꯤ꯫" ꯔꯨꯃꯥꯜꯗꯨ ꯂꯧꯗꯨꯅ ꯃꯆꯤꯟꯗ ꯁꯣꯜꯂꯤ꯫ "ꯔꯨꯃꯥꯜꯗꯨꯁꯨ ꯍꯨꯏꯒꯤ ꯃꯃꯤꯡ ꯀꯧꯅꯔꯕꯣ ꯍꯥꯏꯁꯦ?" ꯅꯨꯄꯥꯗꯨ ꯇꯁꯦꯡꯅ ꯈꯨꯝꯅꯤꯡꯗ꯭ꯔꯦ꯫ ꯕꯣꯏꯗꯤ ꯂꯥꯞꯇꯛꯅ ꯆꯠꯊꯣꯛꯂꯒ ꯂꯩꯔꯁꯨ ꯋꯥꯔꯤ ꯇꯥꯕꯅ ꯅꯣꯛꯅꯤꯡꯕ ꯈꯥꯡꯉꯤ꯫ ꯋꯥꯔꯤ ꯂꯣꯏꯁꯤꯜꯂꯝꯗ ꯍꯣꯏ ꯃꯥꯏ ꯍꯥꯏꯔꯝꯗ ꯃꯩꯔꯥꯕ ꯃꯥꯏ ꯂꯩꯗꯨꯅ ꯂꯥꯛꯂꯦ꯫ ꯏꯕꯦꯝꯃ ꯁꯅꯥꯗꯨ ꯅꯨꯄꯥꯗꯨꯗ ꯀꯧꯔꯨꯗꯦ꯫ ꯃꯗꯨꯒꯤ ꯃꯍꯨꯠ ꯔꯨꯃꯥꯜꯗꯨ ꯇꯤꯡꯊꯣꯛꯂꯒ ꯊꯥꯔꯤꯕ ꯃꯌꯦꯛꯇꯨ ꯌꯦꯡꯂꯤ꯫ ꯌꯥꯝ ꯀꯨꯞꯅ ꯌꯦꯡꯉꯤ, ꯄꯥꯕ ꯊꯣꯛꯇꯕꯅ꯫ ꯍꯟꯅ ꯌꯦꯡꯂꯝꯗ ꯃꯩꯔꯥꯕ ꯁꯒꯣꯜꯗꯨꯗ ꯇꯣꯡꯈꯠꯈ꯭ꯔꯦ꯫ ꯃꯗꯨꯐꯥꯎ ꯅꯨꯄꯤꯗꯨ ꯄꯥꯛꯊꯔꯒ ꯏꯔꯤꯕ ꯃꯌꯦꯛꯇꯨ ꯌꯦꯡꯂꯤ꯫ ꯁꯒꯣꯜ ꯊꯧꯔꯒꯦ ꯈꯟꯅ ꯊꯧꯔꯤꯗꯨ ꯍꯦꯛ ꯄꯥꯏꯕꯒ ꯅꯤꯡꯁꯤꯡꯂꯛꯏ, ꯉꯁꯥꯏ ꯅꯥꯎꯕꯒꯤ ꯑꯁꯣꯛꯄ ꯃꯈꯨꯠꯇ ꯆꯦꯛꯁꯤꯟꯅ ꯀꯤꯔꯛꯄ ꯔꯨꯃꯥꯜꯗꯣ꯫ ꯃꯗꯨ ꯎꯔꯨꯕ ꯃꯤꯀꯨꯞꯇꯅꯤ ꯅꯥꯎꯕꯕꯨ ꯀꯅꯥꯅ ꯆꯦꯛꯁꯤꯟꯅ ꯊꯝꯕꯤꯔꯝꯃꯤ ꯈꯪꯈꯤꯕ꯫ ꯑꯉꯥꯡ ꯑꯗꯨꯒꯤ ꯃꯈꯨꯠꯇ ꯌꯦꯜꯂꯛꯄ ꯔꯨꯃꯥꯜꯗꯣ ꯑꯗꯨꯉꯩ ꯑꯍꯥꯟꯕ ꯊꯦꯡꯅꯕ ꯅꯨꯃꯤꯠꯇ ꯁꯅꯥ ꯏꯕꯦꯝꯃꯅ ꯃꯨꯟꯈꯤꯕ ꯃꯥꯒꯤ ꯔꯨꯃꯥꯜꯅꯤ꯫ ꯁꯅꯥ ꯀꯩꯊꯦꯜꯗ ꯍꯦꯛꯇ ꯌꯣꯟꯕ ꯔꯨꯃꯥꯜ ꯅꯠꯇꯦ꯫ ꯃꯥꯒꯤ ꯃꯃꯤꯡ ꯊꯥꯗꯨꯅ ꯊꯑꯣꯏꯅ ꯈꯨꯠꯍꯩꯕꯁꯤꯡꯗ ꯈꯨꯠ ꯆꯪꯅ ꯁꯦꯝꯍꯜꯂꯤꯕ ꯔꯨꯃꯥꯜꯅꯤ꯫ ꯋꯥꯌꯦꯡꯕꯒꯤ ꯂꯤꯀꯣꯟꯗ ꯍꯪꯈꯤ, "ꯅꯤꯡꯊꯦꯝ, ꯅꯪꯒꯤ ꯔꯨꯃꯥꯜꯗ ꯊꯥꯔꯤꯁꯤ ꯀꯔꯤ ꯍꯥꯏꯔꯤꯅꯣ?" ꯋꯥꯍꯪꯗꯨꯒꯤ ꯄꯥꯎꯈꯨꯝꯗꯨ ꯃꯩꯔꯥꯕꯅ ꯄꯤꯗ꯭ꯔꯤꯉꯩ ꯅꯥꯀꯟꯗꯒꯤ ꯇꯣꯟꯅ ꯐꯥꯒꯤ ꯁꯥꯗꯨꯅ ꯈꯨꯝꯈꯤ, "ꯁꯥꯄꯝ ꯆꯅꯨ ꯇꯣꯟꯗꯣꯟ ꯁꯅꯥ꯫" ꯃꯗꯨ ꯊꯥꯖꯈꯤ ꯁꯅꯥ ꯏꯕꯦꯝꯃ꯫ ꯃꯩꯔꯥꯕ ꯁꯦꯝꯗꯣꯛꯈꯤꯗꯦ, ꯃꯥꯅ ꯈꯟꯅꯤꯡꯕ ꯈꯜꯍꯜꯂꯤ꯫ ꯑꯗꯨꯕꯨ ꯃꯨꯜꯂꯨꯕ ꯔꯨꯃꯥꯜꯗꯣ ꯁꯅꯥ ꯏꯕꯦꯝꯃꯅ ꯄꯤꯊꯣꯛꯂꯝꯗꯦ, ꯃꯌꯨꯝꯗ ꯄꯨꯗꯨꯅ ꯆꯠꯈꯤ꯫ ꯋꯥꯈꯜ ꯑꯗꯨꯅ ꯂꯝꯖꯤꯡꯗꯨꯅ ꯃꯩꯔꯥꯕ ꯃꯈꯥꯗ ꯂꯦꯞꯂꯤꯕ ꯅꯨꯄꯤꯗꯨꯗ ꯌꯦꯡꯂꯛꯏ꯫ ꯍꯧꯖꯤꯛꯐꯥꯎ ꯃꯌꯦꯛꯁꯤꯡꯗꯨ ꯌꯦꯡꯂꯤ꯫ ꯅꯨꯄꯥ ꯑꯗꯣ ꯃꯄꯨꯡ ꯐꯥꯕ ꯁꯣꯔ ꯑꯃ ꯇꯞꯅ ꯍꯣꯟꯊꯔꯒ ꯁꯒꯣꯜꯗꯒꯤ ꯑꯃꯨꯛ ꯀꯨꯝꯊꯩ꯫ ꯇꯍꯥ ꯇꯍꯥ ꯅꯨꯄꯤꯗꯨꯒꯤ ꯅꯥꯛꯇ ꯆꯪꯁꯤꯜꯂꯒ ꯁꯟꯗꯣꯛꯅ ꯄꯥꯏꯔꯤꯕ ꯔꯨꯃꯥꯜꯗꯨꯗ ꯃꯈꯨꯠꯅ ꯊꯤꯟꯗꯨꯅ ꯍꯥꯏꯔꯛꯏ꯫ ꯂꯦꯇꯔ ꯑꯅꯤ ꯑꯍꯨꯝ ꯊꯣꯛꯅ ꯈꯥꯏꯗꯣꯛꯇꯨꯅ ꯄꯨꯟꯅ ꯄꯨꯟꯅ ꯄꯥꯔꯒ, "ꯃꯩꯔꯥꯕ ꯅꯤꯡꯊꯦꯝꯆꯥ"꯫ ꯁꯤ ꯍꯥꯏꯗꯨꯅ ꯅꯨꯄꯤꯗꯨꯗ ꯌꯦꯡꯂꯤ, ꯒ꯭ꯌꯥꯟ ꯇꯥꯔꯕ꯭ꯔꯥ ꯍꯥꯏꯕꯒꯨꯝ꯫ ꯅꯨꯄꯤꯗꯨ ꯇꯤꯡꯉꯛ ꯇꯤꯡꯉꯛ ꯌꯦꯡꯂꯛꯏ꯫ ꯇꯤꯡꯊꯣꯛꯂꯨꯕ ꯃꯈꯨꯠꯇꯣ ꯇꯞꯅ ꯆꯤꯡꯁꯤꯜꯂꯒ ꯃꯈꯥ ꯇꯥꯏ, "ꯑꯩꯒꯤ ꯔꯨꯃꯥꯜꯗꯤ ꯑꯩꯒꯤ ꯃꯤꯡ꯫ ꯑꯉꯥꯎꯕꯤ ꯅꯪꯗꯤ ꯈꯪꯉꯣꯏ꯫" ꯋꯥꯍꯩꯗꯨ ꯍꯥꯏꯔꯝꯂꯒ ꯍꯟꯗꯛꯃꯨꯛꯇꯤ ꯇꯁꯦꯡꯅ ꯆꯠꯈ꯭ꯔꯦ ꯅꯨꯄꯥꯗꯣ꯫ ꯇꯤꯟ ꯌꯣꯠꯊꯗꯨꯅꯁꯨ ꯉꯥꯏꯍꯥꯛꯀꯤ ꯃꯇꯧꯗꯣ ꯌꯣꯠꯁꯤꯟꯕ ꯋꯥꯏ꯫ ꯇꯔꯪ ꯑꯃ ꯏꯆꯠ ꯆꯠꯂꯤ꯫ ꯔꯨꯃꯥꯜꯗꯨꯗ ꯍꯥꯏꯔꯤꯕ ꯃꯤꯡ ꯑꯗꯣ ꯈꯛꯇꯅ ꯃꯥꯕꯨ ꯏꯄꯪ ꯄꯪꯁꯤꯜꯍꯜꯂꯤ꯫ ꯉꯧꯔꯨꯅꯕ ꯃꯆꯨꯒꯤ ꯐꯤꯗꯛ ꯑꯗꯨꯗ ꯔꯨꯃꯥꯜꯒꯤ ꯃꯆꯤ ꯑꯃꯗ ꯏꯀꯨꯞ ꯀꯨꯞꯅ ꯉꯥꯡꯅ ꯃꯨꯔꯩꯅꯕ ꯃꯆꯨ ꯑꯗꯨꯅ ꯊꯥꯔꯤꯕ ꯃꯃꯤꯡ ꯑꯗꯨꯕꯨ ꯍꯟꯖꯤꯟ ꯍꯟꯖꯤꯟ ꯌꯦꯡꯅꯤꯡꯍꯜꯂꯤ꯫ ꯃꯈꯨꯠꯅ ꯇꯞꯂꯤ ꯇꯞꯂꯤ ꯅꯥꯜꯂꯒ ꯂꯩ꯫ ꯇꯥꯟꯖꯥ ꯑꯗꯨꯗ ꯌꯥꯆꯪꯂꯛꯄꯒꯤ ꯃꯊꯧꯒꯤꯗꯃꯛ ꯂꯥꯛꯄ ꯁꯦꯅꯨꯂꯦꯝꯕꯤꯅ ꯑꯣꯛꯅꯔꯦ꯫ ꯁꯅꯥ ꯏꯕꯦꯝꯃꯅ ꯃꯊꯟꯇ ꯇꯔꯛ ꯇꯔꯛ ꯊꯣꯡꯒꯥꯜꯗ ꯂꯦꯞꯂꯝꯕ ꯎꯕꯗ ꯂꯋꯥꯏ ꯁꯥꯠꯈꯤꯗꯨꯅ ꯍꯣꯕꯦ ꯍꯣꯕꯦ ꯆꯦꯟꯁꯤꯜꯂꯛꯂꯒ ꯍꯪꯉꯤ, ꯏꯄꯥ ꯄꯥꯈꯠꯂꯗꯨꯅ, "ꯏꯕꯦꯝꯃ ꯁꯅꯥ, ꯊꯣꯡꯒꯥꯜꯁꯤꯗ ꯏꯊꯟꯇ, ꯃꯤꯅ ꯁꯤ ꯌꯧꯅ ꯐꯠꯇ꯭ꯔꯀꯥꯟꯁꯤꯗ ꯁꯣꯏꯅꯕ ꯇꯥꯔꯦ ꯍꯥꯏ ꯋꯥꯅꯤ꯫" ꯁꯦꯅꯨꯗ ꯌꯦꯡꯂꯛꯇꯦ ꯅꯨꯄꯤꯗꯣ, ꯔꯨꯃꯥꯜꯗꯨꯗ ꯑꯗꯨꯃꯛ ꯌꯦꯡꯂꯒ ꯍꯥꯏꯔꯛꯏ, "ꯁꯦꯅꯨ, ꯅꯤꯡꯊꯦꯝꯅ ꯃꯣꯏꯒꯤ ꯍꯨꯏ ꯃꯃꯤꯡ ꯊꯣꯟꯕ ꯃꯥꯒꯤ ꯔꯨꯃꯥꯜꯁꯦ ꯑꯩꯉꯣꯟꯗ ꯄꯤꯔꯝꯃꯤꯕ꯫" ꯋꯥꯍꯩꯗꯨꯗ ꯁꯦꯅꯨ ꯃꯃꯤꯠ ꯂꯪꯊꯣꯔꯛꯏ꯫ "ꯀꯔꯤ? ꯌꯥꯝꯕꯨꯡꯅ ꯆꯥꯟꯅꯅ ꯍꯦꯛ ꯄꯤꯔꯝꯕ꯭ꯔꯅꯦ?" ꯅꯨꯄꯤꯗꯣ ꯅꯣꯛꯃꯤ ꯅꯣꯛꯃꯤ ꯃꯀꯣꯛ ꯅꯣꯝꯃꯤ꯫ ꯄꯥꯎꯈꯨꯝꯗꯨꯗ ꯁꯦꯅꯨ ꯇꯍꯥ ꯇꯍꯥ ꯍꯥꯏꯔꯛꯏ, ꯁꯥꯎꯅꯤꯡꯕꯣꯏ ꯀꯩꯕꯣꯏ ꯇꯧꯗꯨꯅ, "ꯀꯔꯤꯒꯤ ꯂꯧꯕꯤꯍꯧꯔꯤꯕꯅꯣ ꯑꯗꯨꯕꯣ? ꯔꯨꯃꯥꯟ ꯄꯤꯕ ꯊꯨꯡꯅꯗꯦ ꯍꯥꯏꯕꯅꯤ꯫" ꯃꯣꯟꯗꯥ ꯑꯃꯗ ꯂꯩꯔꯝꯕ ꯅꯨꯄꯤꯗꯨ ꯀꯣꯛꯆꯥꯎꯕꯤ ꯀꯥꯈꯤꯗꯨꯅ ꯁꯦꯅꯨꯗ ꯈꯪꯌꯦꯡ ꯌꯦꯡꯂꯛꯏ꯫ ꯄꯨꯛꯅꯤꯡ ꯁꯅꯥ ꯍꯩꯀꯣꯜꯗ ꯍꯧꯔꯤꯕ ꯂꯝꯒꯤ ꯍꯩꯔꯤꯠ, ꯄꯨꯛꯅꯤꯡ ꯁꯅꯥ ꯂꯩꯀꯣꯜꯗ ꯁꯥꯠꯂꯤꯕ ꯂꯝꯒꯤ ꯁꯤꯡꯉꯦꯜ, ꯃꯌꯥ ꯍꯩꯕ ꯍꯤꯡꯆꯥꯕꯤꯗꯣ ꯆꯦꯡꯂꯧꯗꯤ ꯑꯗꯨꯛ ꯍꯦꯟꯕꯅꯤ꯫ ꯈꯪꯗꯦ ꯋꯥꯈꯜꯒꯤ ꯇꯨꯔꯩꯁꯦ ꯏꯔꯩ ꯑꯃ ꯅꯥꯏꯗꯨꯅ ꯆꯦꯟꯊꯈꯤ ꯃꯣꯠꯂꯕ ꯂꯣꯛꯅꯨꯡꯗ꯫ ꯖꯦꯅꯦꯔꯦꯜ ꯁꯥꯍꯦꯕ ꯃꯀꯣꯛ ꯄꯥꯏꯗꯨꯅ ꯂꯩꯈꯤꯕꯗꯒꯤ ꯃꯆꯤ ꯏꯔꯦꯡ ꯂꯦꯡꯂꯛꯇꯦ꯫ ꯅꯣꯡꯄꯣꯛ ꯊꯪꯕ ꯋꯥꯜꯗꯣ ꯃꯈꯣꯏꯅ ꯊꯨꯒꯥꯏꯕꯗꯒꯤ ꯁꯦꯝꯖꯤꯜꯂꯨꯗꯕꯁꯤ ꯌꯥꯝꯅ ꯁꯣꯏꯕꯅꯤ ꯈꯜꯂꯤ꯫ ꯑꯗꯨꯕꯨ ꯍꯧꯈ꯭ꯔꯕ ꯊꯧꯗꯣꯛ ꯑꯃꯅꯤ, ꯇꯛꯁꯤ ꯁꯣꯟꯕꯗ ꯀꯥꯟꯅꯕ ꯂꯩꯇꯦ꯫ ꯇꯨꯃꯤꯟ ꯐꯝꯗꯨꯅ ꯂꯩꯔꯝꯕ ꯅꯟꯗꯔꯥꯖ ꯁꯣꯔ ꯃꯄꯨꯡ ꯐꯥꯅ ꯍꯣꯟꯊꯅꯕ ꯍꯣꯠꯅꯔꯝꯂꯒ ꯍꯥꯏꯔꯛꯏ, "ꯀꯃꯥꯟꯗꯔ ꯁꯥꯍꯦꯕꯀꯤ ꯋꯥ ꯂꯣꯏꯗ꯭ꯔꯤꯉꯩꯗ ꯉꯁꯤ ꯑꯃꯨꯛ ꯁꯥꯍꯦꯕ ꯑꯅꯤ ꯃꯇꯤꯛ ꯊꯣꯛꯅ ꯂꯥꯛꯅꯗꯨꯅ ꯍꯥꯠꯂꯐꯥꯎ ꯃꯈꯣꯏꯅ ꯀꯤꯕ ꯑꯁꯨꯛ ꯈꯪꯗ꯭ꯔꯤꯕꯁꯤ ꯀꯔꯤꯒꯤꯅꯣ?" ꯖꯦꯅꯦꯔꯦꯜ ꯈꯨꯝꯃꯛꯇ꯭ꯔꯦ꯫ ꯇꯦꯕꯜꯗ ꯆꯦ ꯑꯃ ꯊꯝꯂꯒ ꯊꯣꯛꯈꯤꯕ ꯊꯧꯗꯣꯛꯇꯨ ꯏꯗꯨꯅ ꯃꯊꯛ ꯊꯣꯡꯕꯗ ꯄꯤꯈꯠꯅꯕ ꯏꯒꯗꯧꯕꯅꯤ꯫ ꯑꯗꯨꯕꯨ ꯃꯍꯥꯛ ꯀꯔꯤ ꯏꯒꯗꯕꯅꯣ ꯈꯪꯗ꯭ꯔꯦ꯫ ꯇꯥꯟꯖꯥ ꯑꯗꯨꯗ ꯃꯩꯇꯩ ꯁꯤꯐꯥꯏ ꯑꯃꯅ ꯍꯥꯏꯔꯛꯏ, "ꯀꯃꯥꯟꯗꯔ ꯁꯥꯍꯦꯕꯀꯤ ꯗ꯭ꯔꯥꯏꯚꯔꯗꯨ ꯃꯩꯇꯩꯅꯤ꯫ ꯍꯧꯖꯤꯛ ꯐꯥꯎꯕ ꯃꯥꯕꯨ ꯊꯤꯕ ꯐꯪꯗ꯭ꯔꯤ꯫ ꯃꯥꯕꯨꯗꯤ ꯍꯤꯡꯂꯝꯒꯅꯤ ꯊꯥꯖꯗꯦ꯫" ꯍꯧꯖꯤꯛꯇꯗ ꯖꯦꯅꯦꯔꯦꯜꯗꯣ ꯌꯦꯡꯂꯛꯏ꯫ ꯐꯨꯛ ꯍꯧꯒꯠꯇꯨꯅ ꯂꯦꯞꯂꯒ ꯁꯥꯎꯅ ꯍꯥꯏꯔꯛꯏ, "ꯃꯔꯗꯔ ꯑꯁꯤꯗ ꯃꯥꯁꯨ ꯌꯥꯎꯏ꯫ ꯃꯥ ꯊꯤꯌꯨ꯫ ꯃꯥ ꯐꯥꯎ꯫ ꯃꯥꯕꯨ ꯏꯟꯇꯔꯣꯒꯦꯁꯟ ꯇꯧꯔꯒ ꯀꯜꯄ꯭ꯔꯤꯠ ꯄꯨꯊꯣꯛꯀꯅꯤ꯫ ꯃꯥꯕꯨ ꯊꯤꯌꯨ꯫" "ꯇꯞꯊꯕꯤꯌꯨ ꯁꯥꯍꯦꯕ꯫ ꯋꯥ ꯋꯥ ꯂꯥꯎꯗꯨꯅ ꯊꯤꯕ ꯍꯨꯝꯕꯒꯤ ꯊꯕꯛ ꯆꯠꯊꯔꯕꯗꯤ ꯂꯣꯠꯈꯤꯅꯤ꯫ ꯀꯔꯤꯒꯨꯝꯕ ꯋꯥꯐꯝꯁꯤꯗ ꯆꯦꯟꯅꯕ ꯃꯤꯑꯣꯏ ꯑꯣꯏꯔꯕꯗꯤ ꯃꯥ ꯐꯪꯗ꯭ꯔꯕꯁꯨ ꯃꯌꯨꯝꯒꯤ ꯃꯤꯑꯣꯏꯁꯤꯡ ꯐꯥꯗꯨꯅ ꯂꯥꯛꯅꯧ꯫ ꯃꯌꯨꯝꯗꯤ ꯀꯗꯥꯏꯗꯒꯤꯅꯣ ꯈꯪꯕ꯭ꯔꯥ?" ꯅꯨꯄꯥꯗꯨꯗ ꯑꯣꯟꯁꯤꯜꯂꯒ ꯍꯪꯉꯤ꯫ ꯈꯨꯝꯂꯛꯏ ꯑꯃꯗꯨꯁꯨ, "ꯈꯨꯔꯥꯏꯗꯒꯤꯅꯤ, ꯁꯥꯖꯣꯔ ꯂꯩꯀꯥꯏ꯫ ꯃꯝꯁꯤꯜꯂꯛꯄꯗ ꯃꯤ ꯊꯥꯗꯨꯅ ꯏꯃꯨꯡ ꯃꯅꯨꯡꯗꯣ ꯂꯥꯞꯅ ꯁꯦꯟꯅꯕ ꯍꯧꯖꯒꯦ꯫ ꯑꯗꯨꯒ ꯋꯥꯐꯝ ꯑꯃꯅ ꯖꯦꯅꯦꯔꯦꯜ ꯁꯥꯍꯦꯕ꯫" ꯑꯅꯤꯃꯛ ꯅꯨꯄꯥꯗꯨꯗ ꯌꯦꯡꯂꯛꯏ, ꯀꯔꯤꯅꯣ ꯍꯥꯏꯕꯒꯤ ꯃꯤꯠꯌꯦꯡ ꯑꯃ꯫ ꯁꯤꯐꯥꯏꯗꯨ ꯇꯞꯂꯞꯅ ꯍꯥꯏꯔꯛꯏ, "ꯉꯁꯤꯒꯤ ꯈꯨꯠꯂꯥꯏ ꯆꯥꯡꯌꯦꯡꯅꯕꯗꯨ ꯄꯨꯟꯅ ꯄꯥꯡꯊꯣꯛꯄ ꯉꯝꯗ꯭ꯔꯕꯁꯨ, ꯃꯆꯤ ꯃꯆꯤꯗ ꯃꯥꯒꯤ ꯃꯥꯒꯤ ꯊꯣꯛꯄ ꯑꯩꯈꯣꯏꯒꯤ ꯃꯤꯁꯤꯡꯒ ꯌꯥꯝ ꯀꯥꯞꯃꯤꯟꯅꯈꯤ꯫ ꯆꯤꯡꯅꯕ ꯎꯗꯦ꯫ ꯃꯩꯇꯩ ꯃꯆꯥꯁꯤꯡꯒꯤ ꯅꯥꯄꯜ ꯆꯥꯡ ꯌꯦꯡꯊꯣꯛꯂꯒ ꯃꯈꯣꯏꯕꯨ ꯁꯥꯎꯍꯜꯂꯒ ꯌꯦꯡꯕꯅꯤ꯫ ꯑꯗꯨꯕꯨ ꯆꯤꯡꯅꯕ ꯃꯤ ꯌꯥꯎꯈꯤꯗꯦ꯫" ꯖꯦꯅꯦꯔꯦꯜ ꯁꯥꯍꯦꯕ ꯃꯀꯣꯛꯇꯨ ꯇꯞꯅ ꯅꯣꯝꯃꯤ꯫ ꯑꯗꯨꯕꯨ ꯅꯟꯗꯔꯥꯖ ꯀꯔꯤꯒꯨꯝꯕ ꯑꯃ ꯅꯤꯡꯁꯤꯡꯂꯛꯇꯨꯅ ꯈꯪꯅꯤꯡꯅ ꯍꯪꯂꯛꯏ, "ꯉꯥꯏꯈꯣ, ꯑꯩꯅ ꯍꯪꯒꯗꯧꯔꯤꯕ ꯋꯥꯁꯤ ꯐꯖꯅ ꯅꯤꯡꯁꯤꯡꯂꯒ ꯈꯨꯝꯂꯛꯎ꯫ ꯅꯤꯡꯊꯦꯝꯗꯤ, ꯅꯤꯡꯊꯦꯝ ꯀꯣꯂꯨꯞꯀꯤ ꯅꯤꯡꯊꯦꯝ, ꯃꯥ ꯀꯔꯝ ꯇꯧꯈꯤ?" ꯖꯦꯅꯦꯔꯦꯜ ꯑꯗꯨꯁꯨ ꯋꯥꯐꯝꯗꯨꯗ ꯄꯨꯛꯅꯤꯡ ꯂꯨꯞꯁꯤꯜꯂꯛꯏ꯫ ꯃꯥꯅ ꯈꯪꯏ, ꯅꯟꯗꯔꯥꯖꯅ ꯅꯤꯡꯊꯦꯝ ꯀꯣꯂꯨꯞꯀ ꯉꯥꯏꯁꯦꯟ ꯑꯣꯏꯅꯕ ꯄꯥꯝꯗꯦ꯫ ꯅꯨꯄꯥꯗꯨꯅ ꯈꯨꯝꯂꯛꯏ, "ꯑꯩꯈꯣꯏꯅ ꯅꯤꯡꯊꯦꯝ ꯀꯣꯂꯨꯞꯇ ꯂꯩꯔꯤꯕ ꯆꯤꯡꯅꯕꯁꯤ ꯑꯩꯈꯣꯏꯒꯤ ꯋꯥꯈꯜꯅ ꯁꯥꯒꯠꯇꯨꯅ ꯄꯪꯇꯧ ꯇꯧꯔꯕ꯭ꯔꯥ ꯈꯟꯖꯩ꯫ ꯅꯤꯡꯊꯦꯝ ꯀꯣꯂꯨꯞꯀꯤ ꯅꯨꯄꯥꯁꯤꯡ ꯆꯤꯡꯅꯕꯒꯤ ꯃꯃꯤ ꯑꯃꯠꯇ ꯎꯗꯦ꯫ ꯑꯗꯨꯒ ꯃꯩꯔꯥꯕ ꯈꯛꯇꯅꯤ ꯈꯨꯠꯂꯥꯏ ꯄꯥꯏꯗꯨꯅ ꯇꯝꯈꯤꯕꯗꯣ꯫ ꯑꯇꯩ ꯅꯤꯡꯊꯦꯝꯆꯥꯁꯤꯡꯗꯤ ꯅꯣꯡꯃꯩ ꯐꯥꯎꯕ ꯊꯥꯡꯒꯠꯄ ꯍꯩꯅꯈꯤꯗꯦ꯫ ꯅꯟꯗꯔꯥꯖ ꯖꯦꯅꯔꯦꯜ ꯁꯥꯍꯦꯕꯇ ꯌꯦꯡꯂꯛꯏ꯫ ꯋꯥꯐꯝꯗꯨ ꯃꯥ ꯌꯥꯅꯤꯡꯗꯦ ꯍꯥꯏꯅ ꯏꯪꯒꯤꯠꯅ ꯇꯥꯛꯏ꯫ ꯃꯈꯣꯏꯒꯤ ꯑꯄꯥꯝꯕꯗꯤ ꯅꯤꯡꯊꯦꯝ ꯀꯣꯂꯨꯞꯀꯤ ꯃꯔꯥꯜ ꯑꯣꯏꯕ ꯌꯥꯕ ꯃꯔꯝ ꯊꯤꯕ, ꯃꯗꯨꯅ ꯃꯈꯣꯏꯒꯤ ꯃꯊꯧꯅꯤ꯫ ꯃꯈꯣꯏꯒꯤ ꯑꯆꯦꯠꯄ ꯋꯥꯔꯤ ꯇꯧꯔꯤꯉꯩ ꯉꯁꯤꯁꯨ ꯑꯃꯨꯛ ꯂꯥꯛꯏ꯫ ꯃꯈꯣꯏꯒꯤ ꯑꯣꯐꯤꯁꯤꯌꯦꯜ ꯃꯔꯛꯇꯒꯤ ꯑꯃ ꯌꯥꯝꯅ ꯐꯤꯡꯅ ꯂꯥꯛꯏ꯫ ꯊꯣꯡꯖꯤꯜꯗꯒꯤ ꯋꯥꯔꯤ ꯇꯥꯔꯝꯂꯤ ꯃꯥꯜꯂꯦ꯫ ꯁꯞꯇ꯭ꯔ ꯇꯧꯗꯨꯅ ꯄ꯭ꯔꯞ ꯄ꯭ꯔꯞ ꯆꯪꯉꯛꯂꯒ ꯃꯩꯇꯩ ꯁꯤꯐꯥꯏꯗꯨꯒꯤ ꯈꯖꯥꯏꯗ ꯈꯨꯄꯥꯛꯅ ꯁꯥꯐꯨ ꯀꯟꯅ ꯊꯥꯖꯤꯜꯂꯤ꯫ ꯂꯩꯔꯝꯂꯤꯕ ꯃꯌꯥꯝꯗꯣ ꯐꯨꯛ ꯐꯨꯛ ꯍꯧꯒꯠꯂꯒ ꯂꯦꯞꯄꯤ꯫ ꯃꯩꯇꯩꯂꯣꯟ ꯁꯦꯡꯅ ꯊꯣꯛꯄ ꯑꯣꯐꯤꯁꯥꯔ ꯑꯗꯨ ꯅꯟꯗꯔꯥꯖ ꯑꯃꯗꯤ ꯂꯩꯔꯤꯕꯁꯤꯡꯗꯨꯗ ꯑꯣꯟꯁꯤꯜꯂꯒ ꯍꯥꯏꯔꯛꯏ, "ꯑꯣꯐꯤꯁꯥꯔ ꯑꯣꯏꯔꯒ ꯑꯗꯨꯛ ꯌꯥꯝ ꯐꯨꯂꯤꯁ ꯑꯣꯏꯕ? ꯅꯤꯡꯊꯦꯝꯆꯥꯁꯤꯡꯕꯨ ꯉꯁꯤꯗꯒꯤ ꯀꯣꯏꯁꯟ ꯁꯦꯟꯅꯧ꯫ ꯃꯈꯣꯏꯕꯨ ꯏꯔꯥꯏ ꯂꯥꯏꯅ ꯊꯝꯕ ꯌꯥꯔꯣꯏ꯫" ꯖꯦꯅꯔꯦꯜ ꯈꯨꯝꯃꯛꯏ, "ꯑꯗꯨꯕꯨ ꯅꯤꯡꯊꯦꯝꯆꯥꯁꯤꯡ ꯁꯁꯄꯤꯁꯤꯌꯁ ꯑꯣꯏꯗꯦ꯫ ꯃꯣꯏ ꯀꯩꯁꯨ ꯈꯪꯗꯦ꯫" ꯑꯣꯐꯤꯁꯤꯌꯦꯜ ꯑꯗꯨ ꯍꯨꯠ ꯑꯣꯟꯁꯤꯜꯂꯒ ꯈꯨꯝꯃꯤ, "ꯅꯈꯣꯏ ꯅꯃꯤꯠꯇꯨ ꯎꯍꯧꯗꯕ꯭ꯔꯥ? ꯋꯤꯂꯤꯌꯝꯒꯤ ꯑꯦꯝ ꯇꯥꯔꯒꯦꯠ ꯕꯣꯠꯇꯅꯤ, ꯑꯗꯨꯒ ꯃꯩꯔꯥꯕꯒꯤ ꯑꯦꯝ ꯕꯣꯠ ꯁꯥꯏꯠꯇꯅꯤ꯫ ꯇꯥꯔꯒꯦꯠ ꯕꯣꯠ ꯁꯦꯟꯇꯔꯗ ꯄꯥꯟꯕ ꯃꯗꯨ ꯃꯔꯨ ꯑꯣꯏꯕ ꯅꯠꯇꯦ꯫ ꯑꯦꯝ ꯆꯨꯝꯕ ꯑꯗꯨꯅ ꯏꯝꯄꯣꯔꯇꯦꯟꯁꯅꯤ꯫ ꯃꯩꯔꯥꯕꯒꯤ ꯃꯤꯠ ꯇꯥꯔꯒꯦꯠ ꯕꯣꯠꯀꯤ ꯁꯦꯟꯇꯔꯗ ꯌꯦꯡꯗꯦ, ꯕꯣꯠꯀꯤ ꯁꯥꯏꯠꯇꯅꯤ꯫ ꯃꯥꯒꯤ ꯑꯦꯝ ꯆꯨꯝꯈꯤ꯫ ꯃꯥ ꯅꯣꯡꯃꯩ ꯀꯥꯞꯄ ꯍꯩꯕ ꯃꯤꯅꯤ, ꯃꯥꯕꯨ ꯁꯦꯟꯅꯧ꯫" ꯑꯣꯐꯤꯁꯤꯌꯦꯜꯁꯤꯡꯗꯨ ꯄ꯭ꯔꯣꯛ ꯄ꯭ꯔꯣꯛ ꯆꯥꯛꯂꯤ꯫ ꯉꯁꯤ ꯉꯁꯤꯃꯛꯁꯨ ꯀꯣꯍꯤꯃꯥꯗ ꯂꯩꯕ ꯕ꯭ꯔꯤꯇꯤꯁ ꯂꯥꯟꯃꯤ ꯑꯃ ꯆꯥꯅꯕꯗ ꯍꯨ ꯍꯥꯞꯆꯤꯜꯂꯒ ꯍꯥꯠꯂꯝꯕꯒꯤ ꯄꯥꯎ ꯌꯧꯔꯛꯂꯕꯗ ꯑꯁꯥꯎꯕꯅ ꯑꯐ ꯐꯠꯇ ꯈꯟꯊꯈꯤꯗ꯭ꯔꯦ꯫ ꯁꯥꯡꯂꯕ ꯆꯍꯤ 20ꯔꯣꯝ ꯑꯁꯤ ꯃꯥꯏꯀꯩ ꯃꯥꯏꯀꯩꯗꯒꯤ ꯆꯣꯡꯁꯤꯜꯂꯛꯂꯒ ꯃꯅꯤꯄꯨꯔꯗ ꯄꯨꯟꯁꯤꯜꯂꯒ ꯁꯦꯝꯂꯨꯂꯤꯕ ꯔꯦꯕꯦꯜ ꯒ꯭ꯔꯨꯞ ꯑꯁꯤꯅ ꯃꯈꯣꯏꯕꯨ ꯑꯗꯨꯛꯀꯤ ꯃꯇꯤꯛ ꯋꯥꯍꯜꯂꯤ꯫ ꯊꯕꯛ ꯈꯨꯗꯤꯡ ꯑꯌꯦꯠꯄ ꯑꯣꯏꯔꯤ꯫ ꯅꯟꯗꯔꯥꯖ ꯋꯥꯈꯜ ꯃꯨꯟꯅ ꯈꯟꯈꯤ꯫ ꯖꯦꯅꯔꯦꯜ ꯑꯗꯨ ꯊꯥꯖꯕ ꯉꯝꯗꯦ꯫ ꯅꯣꯡꯃꯩ ꯀꯥꯞꯄ ꯍꯩꯔꯕꯁꯨ ꯔꯦꯕꯦꯜ ꯒ꯭ꯔꯨꯞꯁꯤꯗ ꯅꯤꯡꯊꯦꯝꯆꯥꯁꯤꯡ ꯏꯟꯚꯣꯜꯚ ꯇꯧꯔꯝꯒꯅꯤ ꯍꯥꯏꯅ ꯆꯤꯡꯅꯔꯕꯁꯨ ꯃꯥꯗꯤ ꯊꯥꯖꯕ ꯉꯝꯗꯦ꯫ ꯑꯗꯨꯕꯨ ꯋꯥꯔꯤꯁꯨ ꯃꯗꯨꯗ ꯂꯣꯏꯁꯤꯟꯈꯤꯗ꯭ꯔꯦ꯫ ꯃꯈꯥ ꯇꯥꯅ ꯀꯨꯞꯊꯅ ꯅꯩꯅꯈꯤ꯫ ꯅꯟꯗꯔꯥꯖ ꯋꯥꯈꯜꯗ ꯆꯞ ꯌꯨꯡꯅ ꯂꯦꯞꯄꯤ꯫ ꯑꯅꯧꯕ ꯄꯣꯔꯝ ꯑꯃ ꯌꯥꯠꯄꯒꯤ ꯃꯇꯝ ꯑꯣꯏꯔꯦ꯫ ꯃꯣꯅꯥꯂꯤꯁꯥ, ꯅꯪ ꯕ꯭ꯂꯦꯛ ꯃꯦꯖꯤꯛ ꯊꯥꯖꯕ꯭ꯔꯥ? ꯑꯍꯤꯡꯗꯒ ꯃꯤ ꯈꯧꯔꯤ ꯃꯦꯠꯄꯤ, ꯑꯗꯨꯒ ꯇꯨꯡꯗꯒꯤ ꯃꯤ ꯁꯣꯠ ꯁꯣꯠ ꯏꯟꯅꯕꯗꯧꯅꯒ ꯍꯦꯛ ꯍꯦꯛ ꯇꯧꯕ꯫ ꯊꯣꯡ ꯂꯣꯜꯂꯒ ꯇꯨꯝꯗ꯭ꯔꯗꯤ ꯅꯪꯕꯨ ꯅꯨꯡꯁꯤꯗꯕ, ꯅꯪꯕꯨ ꯍꯦꯠ ꯇꯧꯕ ꯃꯤꯅ ꯆꯪꯉꯛꯑꯒ ꯃꯦꯠꯄ ꯑꯣꯏꯔꯝꯅꯤ꯫ ꯅꯨꯄꯤꯗꯨꯒꯤ ꯁꯤꯔꯤꯌꯁ ꯑꯣꯏꯗꯕ ꯃꯇꯧꯗꯨꯗ ꯂꯤꯑꯣ ꯈꯣꯡ ꯀꯥꯔꯟ ꯆꯠꯇꯨꯅ ꯐꯝꯂꯝꯕꯗꯩ ꯑꯃ ꯊꯣꯛ ꯊꯝꯈ꯭ꯔꯒ ꯑꯣꯟꯁꯤꯜꯂꯛꯏ꯫ ꯋꯥꯇꯔ ꯁ꯭ꯄ꯭ꯔꯦ ꯑꯃ ꯄꯥꯏꯗꯨꯅ ꯃꯣꯅꯥ ꯂꯩꯁꯇꯨꯗ ꯁꯤꯠ ꯁꯤꯠ ꯀꯥꯞꯇꯨꯅ ꯂꯦꯞꯂꯤꯕ ꯃꯣꯅꯥꯗ ꯑꯗꯨꯒ ꯂꯥꯡꯇꯛꯅꯅ ꯍꯥꯏꯔꯛꯏ, "ꯈꯨꯝꯃꯨꯅꯦ ꯅꯪꯕꯣ꯫ ꯅꯪꯅ ꯊꯥꯖꯩ ꯍꯥꯏꯔꯗꯤ ꯑꯩꯁꯨ ꯊꯥꯖꯔꯛꯇꯣꯏꯅꯤ꯫ ꯅꯪꯅ ꯊꯥꯖꯗꯦ ꯍꯥꯏꯔꯗꯤ ꯊꯥꯖꯔꯣꯏꯗꯣꯏꯅꯤ꯫ ꯍꯨꯝꯅꯤ ꯃꯔꯤꯅꯤ ꯁꯨꯔꯕꯅꯦ ꯑꯩꯅ ꯑꯍꯤꯡ ꯇꯨꯝꯗꯕ꯫" ꯃꯣꯅꯥꯁꯨ ꯍꯟꯗꯛꯃꯨꯛꯇꯤ ꯌꯦꯡꯂꯛꯏ, ꯑꯗꯨꯒ ꯄꯥꯎꯈꯨꯝ ꯄꯤ, "ꯕ꯭ꯂꯦꯛ ꯃꯦꯖꯤꯛꯅ ꯅꯪꯒꯤ ꯑꯦꯇꯦꯟꯁꯟ ꯊꯝꯕ ꯌꯥꯕ ꯀꯔꯤ ꯊꯧꯗꯣꯛ ꯂꯩꯒꯦ? ꯅꯠꯇ꯭ꯔꯒꯅ ꯃꯔꯝ ꯂꯩꯇꯅ ꯈꯪꯅꯤꯡꯕꯒꯤ ꯍꯪꯕ꯭ꯔꯣ?" ꯂꯤꯑꯣ ꯈꯖꯤꯛꯇꯪ ꯂꯨꯁꯤꯟꯅ ꯍꯥꯏꯔꯛꯏ, ꯃꯁꯨꯡ ꯃꯃꯥꯟꯅꯕꯗ ꯄꯥꯎ ꯇꯝꯗꯈꯩ ꯃꯣꯅꯥꯗ ꯆꯦꯛꯁꯤꯟꯅ ꯇꯝꯃꯤ꯫ "ꯑꯩꯅ ꯅꯍꯥꯟ ꯅꯨꯄꯤ ꯑꯃ ꯌꯦꯛꯎꯏ꯫ ꯃꯁꯛꯇꯤ ꯎꯗꯦ꯫ ꯇꯨꯡꯗꯒꯤ ꯌꯦꯡꯕꯗ ꯌꯥꯝ ꯌꯦꯛꯅꯤꯡꯕ ꯐꯥꯎꯏ꯫ ꯑꯁꯦꯡꯕ ꯃꯤꯁꯨ ꯃꯥꯟꯗꯦ, ꯑꯁꯥꯕ ꯃꯨꯔꯇꯤ ꯑꯃ ꯐꯝꯕꯗꯧꯅ ꯇꯧꯏ꯫ ꯑꯩꯁꯨ ꯚꯥꯞ ꯑꯣꯏꯗꯅ ꯉꯥꯎꯈꯤꯗꯅ ꯌꯦꯛꯎꯏ꯫" ꯃꯣꯅꯥ ꯃꯁꯥꯗꯨ ꯄꯨꯔꯥ ꯂꯩꯁꯤꯜꯂꯛꯂꯒ ꯌꯦꯡꯉꯤ꯫ "ꯑꯗꯨꯒ ꯀꯩꯗꯧꯔꯕ?" ꯔꯣꯕꯔꯠꯅ ꯃꯔꯛ ꯊꯠꯂꯤ꯫ "ꯑꯩꯅ ꯑꯃꯨꯛ ꯌꯦꯡꯉꯨꯕꯗ ꯃꯥꯗꯤ ꯂꯩꯔꯝꯗ꯭ꯔꯦ꯫ ꯑꯗꯨꯕꯨ ꯃꯥꯕꯨ ꯌꯦꯡꯂꯨꯕ ꯅꯨꯃꯤꯠꯇꯨꯗꯒꯤ ꯑꯩꯒꯤ ꯃꯪꯗ, ꯑꯩꯒꯤ ꯃꯤꯠꯇ ꯅꯨꯄꯤꯗꯨ ꯎꯔꯒ ꯂꯩꯔꯦ꯫ ꯑꯃꯨꯛꯅ ꯌꯥꯝꯅ ꯀꯤꯅ ꯎꯏ, ꯑꯃꯨꯛꯅ ꯆꯤꯝꯕꯥꯜ ꯎꯠꯂꯒ ꯅꯣꯛꯑꯝꯃꯤ, ꯑꯃꯨꯛꯅ ꯑꯩꯕꯨ ꯈꯧꯔꯤ ꯃꯦꯠꯂꯝꯃꯤ꯫ ꯅꯨꯃꯤꯗꯥꯡ ꯌꯧꯔꯛꯀꯅꯤ ꯈꯟꯕꯗ ꯑꯩ ꯌꯨꯝ ꯍꯟꯖꯤꯟꯕ ꯇꯜꯂꯕꯅꯤ꯫" ꯋꯥꯔꯤꯗꯨ ꯇꯥꯕ ꯌꯥꯕ ꯇꯥꯊꯣꯛꯂꯦ꯫ ꯑꯗꯨꯒ ꯃꯣꯅꯥ ꯁꯣꯔ ꯑꯁꯥꯡꯕ ꯑꯃ ꯍꯣꯟꯗꯣꯛꯂꯒ ꯊꯧꯁꯥꯗꯅ ꯃꯊꯧꯗꯨ ꯇꯧꯈꯤ꯫ ꯋꯥꯔꯦꯝꯅꯤ ꯈꯜꯂꯤ ꯃꯣꯅꯥꯅ꯫ ꯃꯥꯒꯤ ꯊꯧꯁꯥꯗꯕꯗꯨ ꯎꯕꯗ ꯂꯤꯑꯣ ꯂꯥꯡꯇꯛꯅꯩ꯫ "ꯅꯪꯒꯤ ꯃꯑꯣꯡꯗꯨꯗꯤ ꯈꯤꯇꯪ ꯅꯨꯡꯉꯥꯏꯇꯦ, ꯃꯣꯅꯥꯂꯤꯁꯥ꯫ ꯚꯨꯠ ꯅꯨꯄꯤꯗꯨꯅ ꯃꯪꯗ ꯂꯥꯛꯑꯒ ꯑꯩꯁꯦ ꯈꯧꯔꯤ ꯃꯦꯠꯂꯒ ꯍꯥꯠꯂꯝꯃꯦ ꯍꯥꯏꯔꯗꯤ ꯅꯪ ꯀꯞꯀꯅꯤꯅꯦ꯫ ꯀꯞꯇꯕ ꯉꯝꯃꯣꯏꯅꯦ ꯅꯪ꯫" ꯃꯣꯅꯥꯗꯣ ꯈꯪꯁꯥꯎ ꯁꯥꯎꯒꯠꯂꯛꯏ꯫ "ꯀꯗꯥꯏꯗꯒꯤ ꯚꯨꯠꯅꯣ? ꯅꯣꯏꯁꯦ ꯌꯥꯝ ꯇꯜꯂꯤ꯫ ꯁꯤꯒꯨꯝꯕ ꯀꯥꯟꯅꯗꯕ ꯌꯥꯝ ꯊꯥꯖꯩ꯫ ꯍꯣꯏ, ꯕ꯭ꯂꯦꯛ ꯃꯦꯖꯤꯛ ꯂꯩꯇꯦ ꯍꯥꯏꯕꯗꯤ ꯅꯠꯇꯦ꯫ ꯇꯔꯀꯤꯗꯁꯨ ꯑꯣꯇꯣꯃꯥꯟ ꯑꯦꯝꯄꯥꯌꯔ ꯃꯇꯝꯗ ꯅꯤꯡꯊꯧꯒꯤ ꯅꯨꯄꯤꯁꯤꯡ ꯑꯃꯅ ꯑꯃꯕꯨ ꯕ꯭ꯂꯦꯛ ꯃꯦꯖꯤꯛ ꯇꯧꯔꯒ ꯃꯥꯡꯅꯕ ꯁꯤꯜꯂꯤ꯫ ꯍꯥꯔꯦꯝꯒꯤ ꯃꯄꯨ ꯑꯣꯏꯅꯤꯡꯕꯒꯤ ꯑꯁꯤꯒꯨꯝꯕ ꯑꯦꯅꯔꯖꯤ ꯊꯤꯗꯨꯅ ꯏꯚꯤꯜ ꯄꯔꯄꯣꯁꯇ ꯃꯤꯗ ꯁꯤꯖꯤꯟꯅꯩ꯫ ꯑꯗꯨꯕꯨ ꯁꯤꯗꯤ ꯑꯦꯅꯔꯖꯤꯅꯤ꯫ ꯕ꯭ꯂꯦꯛ ꯃꯦꯖꯤꯛ ꯍꯥꯏꯔꯒ ꯅꯣꯏꯒꯤ ꯁꯦꯃꯟꯁꯤꯡꯅ ꯄꯪꯇꯧ ꯇꯧꯕꯗꯨ ꯅꯠꯇꯦ꯫" ꯂꯤꯑꯣ ꯇꯨꯝꯗꯕꯒꯤ ꯈꯔ ꯋꯥꯕꯒ ꯑꯃꯨꯛ ꯆꯩꯁꯤꯜꯂꯛꯄꯗꯨꯗ ꯃꯊꯥ ꯁꯥꯏ꯫ "ꯀꯔꯤꯅꯣ ꯇꯧꯔꯤꯁꯤꯕꯣ? ꯅꯪꯅ ꯈꯔ ꯊꯦꯝꯕꯤꯒꯗ꯭ꯔꯥ ꯍꯥꯏꯔꯒ ꯑꯩꯉꯣꯟꯗ ꯑꯣꯟꯁꯤꯜꯂꯒ ꯏꯁꯧ ꯇꯧꯔꯦꯅꯦ ꯇꯧꯔꯤꯁꯤꯗꯤ꯫ ꯑꯩ ꯊꯥꯖꯩ ꯍꯥꯏꯗꯦ ꯃꯤ, ꯆꯨꯝꯅ ꯅꯪꯕꯨ ꯊꯥꯖꯕ꯭ꯔꯥ ꯍꯪꯕꯅꯤ꯫" ꯑꯩꯁꯨ ꯈꯨꯝꯃꯤꯗꯅ, "ꯁꯤꯗꯤ ꯌꯨꯅꯤꯚꯔꯁꯦꯜ ꯑꯦꯅꯔꯖꯤꯅꯤ꯫ ꯅꯪꯅ ꯕ꯭ꯂꯦꯛ ꯃꯦꯖꯤꯛ ꯇꯧꯗ꯭ꯔꯁꯨ, ꯅꯪꯅ ꯃꯤ ꯑꯃꯕꯨ ꯍꯦꯠ ꯇꯧꯔꯗꯤ, ꯅꯪꯅ ꯃꯥꯕꯨ ꯍꯦꯠ ꯇꯧꯕꯒꯤ ꯑꯦꯅꯔꯖꯤꯗꯨꯅ ꯅꯦꯒꯦꯇꯤꯞ ꯑꯦꯅꯔꯖꯤ ꯑꯣꯏꯔꯒ ꯃꯤꯗꯨꯗ ꯆꯪꯒꯅꯤ꯫ ꯅꯪꯅ ꯀ꯭ꯔꯤꯌꯦꯠ ꯇꯧꯈꯤꯕ ꯑꯦꯅꯔꯖꯤꯗꯨꯅ ꯃꯥꯅ ꯇꯧꯔꯨꯕ ꯈꯨꯗꯤꯡꯗ ꯂꯛ ꯂꯩꯔꯔꯣꯏ꯫ ꯑꯗꯨꯒ ꯐꯠꯇꯕ ꯑꯦꯅꯔꯖꯤ ꯑꯗꯨꯅ ꯃꯥꯕꯨꯁꯨ ꯑꯀꯤꯕ ꯑꯣꯏꯍꯜꯂꯅꯤ꯫ ꯅꯨꯄꯤꯗꯣ ꯅꯪ ꯅꯨꯡꯁꯤꯗꯕ, ꯅꯪ ꯍꯦꯠ ꯇꯧꯕ ꯑꯣꯏꯔꯝꯒꯅꯤ꯫ ꯅꯪꯒꯤ ꯅꯨꯡꯁꯤꯅꯕ ꯂꯕꯔꯗꯤ ꯅꯠꯇꯦꯀꯣ?" ꯑꯔꯣꯏꯕꯒꯤ ꯋꯥꯍꯪꯗꯣ ꯃꯃꯤꯠ ꯂꯨꯔꯛ ꯌꯦꯡꯗꯨꯅ ꯍꯪꯂꯛꯄꯅꯤ꯫ ꯑꯅꯤꯁꯤ ꯃꯔꯨꯞ ꯑꯃꯒꯨꯝ ꯏꯆꯝ ꯆꯝꯅ ꯇꯤꯟꯅꯔꯕꯁꯨ ꯍꯦꯛ ꯍꯦꯛ ꯃꯊꯣꯡ ꯈꯪꯗꯕ ꯏꯍꯨꯜ ꯑꯃ ꯍꯨꯜꯂꯤ꯫ ꯂꯤꯌꯣꯅꯗꯤ ꯇꯁꯦꯡꯅꯃꯛ ꯃꯣꯅꯥꯂꯤꯁꯥꯕꯨ ꯑꯄꯥꯝ ꯅꯨꯡꯁꯤ ꯄꯣꯛꯏ꯫ ꯅꯨꯄꯤꯗꯨꯒꯤ ꯋꯥꯗꯤ ꯈꯪꯗꯦ, ꯃꯗꯨ ꯍꯥꯏꯕ ꯉꯝꯗꯦ꯫ ꯃꯁꯤꯃꯛꯅ ꯂꯤꯌꯣ ꯃꯊꯥ ꯁꯥꯔꯝꯕꯗꯣ ꯅꯣꯛꯊꯣꯔꯛꯂꯒ ꯈꯨꯝꯃꯤ, "ꯑꯩꯒꯤ ꯍꯥꯟꯅꯒꯤ ꯂꯚꯔ ꯑꯣꯏꯔꯗꯤ ꯀꯩꯗꯧꯅꯤ ꯅꯪ? ꯅꯨꯄꯤꯗꯨ ꯐꯨꯔꯨꯒꯦ ꯍꯥꯏꯕ꯭ꯔꯥ?" ꯃꯣꯅꯥ ꯈꯨꯝꯃꯛꯇ꯭ꯔꯦ꯫ ꯃꯈꯨꯠꯇ ꯄꯥꯏꯔꯤꯕ ꯋꯥꯇꯔ ꯁ꯭ꯄ꯭ꯔꯦꯗꯨꯅ ꯂꯤꯌꯣꯗ ꯑꯃꯨꯛꯇꯪ ꯁꯤꯠ ꯀꯥꯞꯁꯤꯜꯂꯛꯂꯒ ꯅꯣꯛꯇꯨꯅ ꯑꯣꯟꯊꯣꯛꯈ꯭ꯔꯦ꯫ ꯃꯥꯒꯤ ꯃꯊꯧ ꯃꯈꯥ ꯆꯠꯊꯈꯤ꯫ ꯂꯤꯌꯣ ꯅꯣꯛꯂꯨꯏ, ꯉꯥꯎꯔꯨꯏ꯫ ꯃꯣꯅꯥ ꯎꯔꯒ ꯋꯥꯈꯜ ꯏꯪꯊꯩ ꯍꯥꯏꯖꯕꯅꯤ ꯆꯤꯝꯕꯥꯜꯗ꯫ ꯃꯥ ꯃꯀꯣꯛꯇꯨ ꯄꯨꯕ ꯋꯥꯔꯦ꯫ ꯃꯪꯂꯥꯟꯗ ꯎꯕ ꯅꯨꯄꯤ ꯑꯗꯨꯅ ꯃꯥꯒꯤ ꯇꯥꯏꯕꯪꯗ ꯐꯥꯎꯕ ꯃꯤꯀꯞ ꯊꯣꯛꯅ ꯊꯣꯛꯅ ꯃꯥꯕꯨ ꯃꯪꯂꯥꯛꯅꯍꯟꯕ ꯑꯗꯨꯅ ꯅꯨꯄꯤꯗꯨꯒꯤ ꯋꯥꯈꯜ ꯈꯜꯍꯜꯂꯤ꯫ ꯉꯝꯈ꯭ꯔꯦ ꯃꯌꯥ ꯄꯨꯕꯤꯔꯥ, ꯃꯤꯕꯨ ꯑꯁꯨꯛ ꯋꯥꯍꯟꯕ꯫ ꯀꯔꯤ ꯃꯄꯥꯎꯕꯨ ꯇꯝꯅꯤꯡꯕꯅꯣ? ꯍꯤꯡꯆꯥꯕꯤꯔꯥ, ꯂꯥꯏꯔꯦꯝꯕꯤꯔꯥ? ꯑꯃ ꯍꯦꯛꯇ ꯑꯣꯏꯁꯅꯨ, ꯑꯅꯤꯃꯛ ꯀꯤꯅꯤꯡꯉꯥꯏ ꯑꯣꯏꯔꯤ꯫ ꯅꯤꯡꯁꯤꯡꯗꯨꯅ ꯂꯩꯕ ꯃꯐꯝ, ꯀꯥꯎꯕ ꯉꯝꯗꯕ ꯋꯥꯔꯤ꯫ ꯑꯩꯍꯥꯛ ꯑꯁꯤꯕꯨ ꯀꯅꯥꯅꯣ? ꯍꯪꯖꯩ ꯋꯥꯈꯜꯅ ꯋꯥꯈꯜꯗ꯫ ꯑꯍꯤꯡꯗ ꯁꯥꯠꯄꯤ ꯂꯩꯔꯥꯡꯗꯣ, ꯊꯝꯕꯥꯜ 808 ꯃꯥꯟꯕꯤꯗꯣ, ꯃꯃꯤꯡ ꯀꯔꯤ ꯀꯧꯕꯖꯥꯠꯅꯣ? ꯈꯪꯗꯦ ꯀꯔꯤ ꯀꯧꯔꯝꯒꯅꯤ꯫ ꯂꯩꯅꯝ ꯆꯦꯟꯗꯦ, ꯂꯩꯁꯛ ꯍꯦꯜꯂꯤ꯫ ꯄꯨꯈ꯭ꯔꯤ ꯃꯅꯨꯡꯒꯤ ꯎꯀꯥꯕꯤ, ꯃꯣꯡꯂꯛꯀꯅꯤ ꯑꯃꯝ ꯑꯊꯦꯡꯗ꯫ ꯃꯥꯒꯤ ꯋꯥꯔꯤ ꯁꯤꯡꯕꯨꯜ, ꯏꯁꯩ ꯑꯣꯏꯅ ꯁꯛꯇꯨꯅ ꯇꯝꯒꯅꯤ ꯃꯄꯥꯎ, ꯄꯤꯒꯅꯤ ꯂꯧꯁꯤꯡ꯫ ꯂꯩꯕꯥꯛ ꯄꯨꯡꯖꯥꯎ ꯊꯤꯟꯗꯧꯅꯤ꯫ ꯇꯥꯖꯣꯞ ꯇꯥꯖꯣꯞ ꯄꯥꯝꯗꯦ ꯃꯦꯟꯖꯣꯔ꯫ ꯅꯈꯣꯏ ꯃꯟꯗꯤꯡꯕꯝꯗꯒꯤ ꯅꯤꯡꯊꯦꯝ ꯀꯣꯂꯨꯞ ꯐꯥꯎꯕ ꯒꯥꯔꯤꯅ ꯄꯔꯦꯡ ꯂꯦꯡꯗꯧꯅꯤ꯫ ꯀꯩꯅ꯭ꯌꯥꯒꯤ ꯗꯣꯂꯥꯏ ꯈꯨꯠꯍꯩꯕꯗ ꯁꯦꯝꯒꯅꯤ꯫ ꯏꯁꯨ ꯅꯨꯄꯤ ꯗꯣꯂꯥꯏ ꯇꯣꯡꯗꯨꯅ ꯄꯨꯅꯤ꯫ ꯁꯅꯥ ꯂꯩꯕꯥꯛꯇ ꯑꯍꯥꯟꯕ ꯎꯕ ꯂꯨꯍꯣꯡꯕꯒꯤ ꯃꯁꯛ ꯑꯃ ꯑꯣꯏꯍꯟꯁꯤ꯫ ꯃꯈꯣꯏ ꯑꯅꯤꯁꯤꯗꯅꯦ ꯃꯐꯝ ꯈꯪꯂꯝꯂꯕꯗꯤ ꯅꯪ ꯑꯩꯁꯨ ꯂꯝ ꯀꯣꯏꯗꯨꯅ ꯄꯣꯊꯥꯕ ꯌꯥꯔꯦ꯫ ꯑꯩꯒꯤ ꯏꯁꯨ ꯅꯨꯄꯤꯁꯤ ꯃꯉꯥꯎ ꯌꯥꯝꯅ ꯊꯤ꯫ ꯃꯥꯒꯤ ꯊꯕꯛ ꯏꯪꯈꯥꯡꯁꯦ ꯂꯣꯏꯁꯤꯜꯂꯝꯗꯅ ꯑꯩ ꯈꯨꯕꯩ ꯑꯃꯠꯇ ꯆꯠꯊꯣꯛꯄ ꯉꯝꯗꯦ꯫ ꯑꯝꯍꯥꯅꯤ ꯃꯦꯟꯖꯣꯔ, ꯑꯝꯍꯥꯅꯤ꯫ ꯐꯔꯦ, ꯃꯈꯣꯏꯒꯤ ꯃꯐꯝ ꯈꯪꯕꯤꯔꯝꯕꯁꯦ꯫ ꯍꯟꯗꯛ ꯄꯥꯟꯈꯠꯂꯛꯄ ꯊꯥ ꯃꯅꯨꯡꯁꯤ ꯌꯥꯝꯅ ꯐꯩ꯫ ꯀꯝꯗꯧꯅꯤ? ꯑꯩꯗꯤ ꯌꯥꯔꯤꯕ ꯃꯈꯩ ꯊꯕꯛꯁꯤ ꯈꯨꯃꯥꯡ ꯆꯥꯎꯁꯟꯍꯟꯅꯤꯡꯏ꯫" ꯑꯅꯤꯗꯨꯅ ꯋꯥꯈꯜ ꯄꯪꯅꯨꯡꯗ ꯅꯨꯡꯉꯥꯏ꯫ ꯃꯗꯧꯒꯤ ꯅꯥꯀꯟꯗ ꯐꯝꯂꯤꯕ ꯃꯩꯔꯥꯕꯗꯤ ꯀꯣꯛ ꯁꯥꯔꯞ ꯇꯧꯏ꯫ ꯃꯥꯡꯗ ꯐꯝꯂꯤꯕ ꯅꯨꯄꯤꯗꯨꯗꯤ ꯋꯥꯔꯤ ꯆꯪꯗꯦ꯫ ꯃꯥꯒꯤ ꯆꯥꯐꯝ ꯊꯣꯛꯄ ꯆꯥꯔꯒ ꯇꯨꯒꯦ ꯇꯨꯒꯦ ꯇꯧꯕ ꯃꯈꯩ ꯎꯏꯔꯤ꯫ ꯈꯥꯔꯣꯝ ꯊꯪꯕ ꯁꯔꯨꯛꯇ ꯑꯃꯣꯟꯕ ꯅꯥꯄꯤ ꯃꯊꯛꯇ ꯊꯥꯔꯤꯕ ꯆꯤꯌꯔ ꯇꯦꯕꯜꯗꯨꯗ ꯆꯥꯕ ꯊꯛꯄ ꯇꯧꯗꯨꯅ ꯎꯅꯕꯒꯤ ꯇꯥꯟꯖꯥ ꯑꯃ ꯑꯍꯜ ꯑꯅꯤꯅ ꯁꯤꯟꯕꯅꯤ꯫ ꯃꯩꯔꯥꯕꯅ ꯇꯨꯃꯤꯟ ꯇꯨꯃꯤꯟ ꯂꯩꯕ ꯃꯇꯧ ꯎꯕꯗ ꯃꯦꯟꯖꯣꯔꯅ ꯇꯞꯅ ꯍꯪꯂꯛꯏ, "ꯅꯤꯡꯊꯦꯝ, ꯅꯪꯕꯨ ꯂꯨꯍꯣꯡꯕꯁꯦ ꯅꯕꯣꯛꯅꯤꯡꯅ ꯏꯈꯣꯏ ꯈꯣꯏꯗꯥꯗꯕ꯭ꯔꯅꯦ? ꯏꯁꯨꯅ ꯍꯧꯖꯤꯛ ꯍꯧꯖꯤꯛ ꯄꯥꯝꯗꯦ ꯍꯥꯏꯔꯕꯁꯨ ꯇꯞꯊꯕ ꯌꯥꯏ, ꯀꯥꯏꯗꯦ꯫" ꯌꯥꯏꯁ꯭ꯀꯨꯜ ꯄꯣꯛꯄ ꯈꯨꯝꯗꯦ, ꯑꯗꯨꯕꯨ ꯃꯃꯤꯠꯅ ꯃꯩꯔꯥꯕꯗ ꯃꯨꯟꯅ ꯌꯦꯡꯂꯛꯏ꯫ ꯃꯤꯠꯌꯦꯡꯒꯤ ꯃꯔꯝꯗꯨ ꯆꯤꯟꯅ ꯍꯥꯏꯗ꯭ꯔꯕꯁꯨ ꯈꯪꯕꯅ ꯃꯩꯔꯥꯕ ꯈꯖꯤꯛꯇꯪ ꯇꯞꯅ ꯈꯧꯗꯦꯝꯂꯒ ꯍꯥꯏꯔꯛꯏ, "ꯑꯩꯗꯤ ꯇꯁꯦꯡꯅ ꯂꯨꯍꯣꯡꯕ ꯊꯣꯔꯛꯄꯅꯤ꯫ ꯁꯤꯒꯤꯗꯃꯛ ꯂꯥꯛꯄꯅꯤꯅ ꯑꯩꯒꯤ ꯃꯥꯏꯀꯩꯗꯒꯤ ꯑꯌꯦꯠꯄ ꯂꯩꯇꯦ꯫ ꯅꯨꯃꯤꯠꯁꯨ ꯂꯦꯞꯅꯤꯡꯕ ꯃꯇꯝꯗ ꯂꯦꯞꯄꯤꯌꯨ꯫" ꯃꯦꯟꯖꯣꯔ ꯅꯣꯛꯏ꯫ ꯃꯩꯔꯥꯕꯒꯤ ꯋꯥꯗꯤ ꯇꯥꯔꯦ꯫ ꯑꯗꯨꯕꯨ ꯌꯥꯏꯁ꯭ꯀꯨꯜ ꯄꯣꯛꯄꯒꯤ ꯃꯃꯥꯡꯗ ꯃꯥꯒꯤꯁꯨ ꯃꯁꯨꯒꯤ ꯋꯥꯍꯩ ꯑꯃ ꯇꯥꯍꯟꯅꯤꯡꯕꯅ ꯅꯥꯀꯟꯗ ꯎꯏꯔꯤꯕ ꯃꯁꯨ ꯅꯨꯄꯤꯕꯨ ꯍꯧꯗꯣꯛꯏ꯫ ꯃꯀꯣꯛꯇ ꯇꯞꯅ ꯄꯥꯏꯗꯨꯅ, "ꯁꯅꯥ, ꯏꯁꯨ ꯊꯣꯏꯕꯤ, ꯃꯤꯠ ꯑꯝꯇ ꯄꯥꯡꯉꯨꯁꯦ꯫ ꯅꯗꯧꯁꯤ ꯍꯣꯏ ꯂꯣꯏꯅ ꯐꯝꯗꯨꯅ ꯂꯩꯔꯒ ꯅꯪꯅ ꯇꯨꯝꯂꯤꯗꯣ ꯍꯧꯅꯗꯦ꯫ ꯏꯁꯦ, ꯃꯤꯠ ꯄꯥꯡꯉꯨ ꯍꯥꯏꯕꯅꯤꯅꯦ ꯅꯪꯕꯣ꯫" ꯏꯕꯦꯝꯃ ꯁꯅꯥ ꯇꯥꯔꯕꯁꯨ ꯃꯃꯤꯠ ꯄꯥꯡꯗꯦ꯫ ꯃꯃꯤꯠ ꯎꯏꯁꯤꯟ ꯎꯏꯁꯤꯟ ꯃꯙꯧꯒꯤ ꯃꯊꯥꯗ ꯆꯪꯁꯤꯜꯂꯒ ꯉꯥꯊꯩ꯫ ꯃꯈꯨꯠ ꯑꯅꯤꯅ ꯃꯙꯧꯒꯤ ꯃꯈ꯭ꯋꯥꯡꯗ ꯀꯣꯟꯗꯨꯅ ꯍꯥꯏꯔꯛꯏ, "ꯑꯩ ꯇꯨꯝꯒꯦ꯫ ꯇꯥꯅꯤꯡꯗꯦ ꯅꯣꯏ ꯋꯥꯔꯤꯗꯣ꯫" ꯃꯦꯟꯖꯣꯔꯅ ꯈꯨꯝꯒꯦ ꯇꯧꯕꯒ ꯌꯥꯏꯁ꯭ꯀꯨꯜ ꯄꯣꯛꯄꯅ ꯈꯨꯝꯂꯛꯏ, "ꯅꯃꯤꯠ ꯄꯥꯡꯉꯨꯅꯦ ꯁꯅꯥ ꯅꯪꯕꯣ꯫ ꯂꯨꯍꯣꯡꯕꯒꯤ ꯃꯇꯝ ꯂꯦꯞꯂꯕꯅꯤ꯫ ꯏꯁꯨꯒꯤ ꯄꯣꯠꯂꯣꯏ ꯑꯄꯥꯝꯕ ꯈꯜꯂꯨ ꯂꯥꯎꯅꯦ꯫ ꯁꯦꯡꯕꯥꯅꯕ ꯂꯩꯁꯦꯟ ꯐꯨꯔꯤꯠ ꯇꯨꯝꯃꯒ ꯏꯁꯨꯗꯤ ꯔꯥꯙꯥ ꯃꯆꯥ ꯃꯥꯟꯗꯧꯔꯤꯕꯅꯤ꯫" ꯃꯗꯨꯗ ꯁꯤꯡꯒꯠꯂꯛꯄ ꯏꯕꯦꯝꯃ ꯁꯅꯥꯒꯤ ꯃꯤꯠꯇꯣ ꯐꯤꯕꯝ ꯑꯃꯅꯤ꯫ ꯃꯙꯧꯗ ꯉꯥꯊꯔꯒ ꯎꯏꯔꯝꯕꯗꯣ ꯁꯠ ꯇꯤꯡꯈꯠꯂꯒ ꯐꯝꯃꯤ꯫ ꯃꯇꯧꯗꯨ ꯌꯦꯡꯂꯝꯕ ꯃꯩꯔꯥꯕ ꯇꯧꯔꯤꯁꯦ ꯌꯦꯡꯉꯨ ꯍꯥꯏꯕꯒꯨꯝ ꯃꯀꯣꯛꯇꯨ ꯅꯥꯛ ꯌꯦꯠ ꯍꯥꯏꯗꯨꯅ ꯀꯣꯝꯂꯥ ꯃꯁꯨꯡ ꯑꯃ ꯃꯌꯥꯗ ꯍꯨꯛꯆꯤꯜꯂꯤ꯫ ꯁꯅꯥ ꯏꯕꯦꯝꯃ ꯇꯤꯡꯉꯛ ꯇꯤꯡꯉꯛ ꯍꯥꯏꯔꯛꯏ, "ꯀꯩ ꯂꯨꯍꯣꯡꯕꯅꯣ? ꯑꯩꯒꯤ ꯂꯨꯍꯣꯡꯕꯗꯨꯔꯣ? ꯅꯠꯇꯦ, ꯀꯔꯤ ꯅꯨꯃꯤꯠꯇ ꯇꯥꯔꯒꯦ? ꯍꯌꯦꯡꯒꯗꯤ ꯅꯠꯇꯦꯀꯣ?" ꯃꯦꯟꯖꯣꯔ ꯇꯞꯅ, "ꯃꯁꯤꯅ ꯃꯧ ꯑꯣꯏꯒꯅꯤ ꯇꯧꯔꯤꯕꯁꯤ ꯈꯟꯖꯤꯜꯂꯨꯔꯕꯗꯤ ꯋꯥꯗꯕꯁꯨ ꯍꯦꯛ ꯉꯝꯗꯦ꯫ ꯅꯤꯡꯊꯦꯝ, ꯑꯩꯒꯤ ꯊꯥꯖꯕꯗꯤ ꯅꯉꯣꯟꯗ ꯊꯝꯂꯤꯕꯅꯤ꯫ ꯏꯁꯨꯒ ꯄꯨꯟꯁꯤ ꯆꯨꯞꯄ ꯍꯔꯥꯎ ꯍꯔꯥꯎ ꯆꯠꯃꯤꯟꯅꯕꯅ ꯅꯪꯒꯤ ꯅꯊꯧꯅꯤ꯫ ꯇꯊꯤ ꯇꯊꯤ ꯇꯧꯕꯤꯒꯅꯨ꯫ ꯃꯇꯝꯁꯨ ꯐꯠꯇꯦ, ꯃꯤꯁꯨ ꯐꯠꯇꯦ꯫ ꯃꯤꯋꯥ ꯉꯥꯡꯕ ꯄꯥꯝꯕ ꯄ꯭ꯔꯖꯥꯁꯤꯡꯒꯤ ꯃꯃꯤꯠꯇ ꯃꯤꯋꯥ ꯑꯣꯏꯕ ꯌꯥꯕ ꯋꯥꯔꯤ ꯑꯃ ꯑꯣꯏꯔꯛꯅꯕ ꯊꯧꯗꯣꯛ ꯁꯦꯝꯕ ꯌꯥꯗꯦꯀꯣ ꯅꯤꯡꯊꯦꯝ꯫" ꯃꯩꯔꯥꯕ ꯒ꯭ꯌꯥꯟ ꯇꯥꯈ꯭ꯔꯦ꯫ ꯃꯥꯡꯖꯧꯅꯅ ꯃꯥꯕꯨ ꯍꯤꯔꯝ ꯈꯨꯗꯤꯡꯃꯛꯇ ꯊꯤꯡꯖꯤꯜꯂꯛꯄꯅꯤ꯫ ꯃꯥꯅ ꯈꯜꯂꯨꯕꯅꯤ, ꯃꯦꯟꯖꯣꯔꯁꯤ ꯃꯤꯔꯣꯜ ꯂꯣꯟꯕ꯭ꯔꯥ ꯍꯥꯏꯗꯨꯅ꯫ ꯑꯗꯨꯕꯨ ꯃꯁꯨ ꯅꯨꯡꯁꯤꯕꯗ ꯃꯃꯤꯠ ꯇꯥꯡꯂꯕ ꯃꯄꯨ ꯑꯃ ꯑꯣꯏꯅ ꯎꯈ꯭ꯔꯦ꯫ ꯃꯥꯅ ꯃꯔꯩ ꯇꯧꯗꯨꯅ ꯅꯨꯄꯤꯁꯦ ꯂꯧꯕ ꯉꯝꯃꯣꯏ ꯍꯥꯏꯕ ꯌꯥꯏ꯫ ꯑꯗꯨꯕꯨ ꯃꯗꯧꯁꯤꯕꯨ ꯃꯥꯅ ꯂꯨꯛꯃꯥꯏꯗ ꯍꯥꯞꯇꯨꯅ ꯌꯣꯟꯊꯣꯛꯅꯤꯡꯗꯦ꯫ ꯃꯥꯡꯗ ꯐꯝꯂꯤꯕ ꯏꯕꯦꯝꯃ ꯁꯅꯥꯕꯨ ꯌꯦꯡꯉꯤ꯫ ꯀꯩꯅꯥ ꯑꯣꯏꯒꯗꯧꯔꯤ ꯍꯥꯏꯕꯒꯤ ꯍꯔꯥꯎꯕꯅ ꯃꯥꯏꯊꯣꯡꯗ ꯃꯀꯥ ꯂꯥꯝꯕ ꯃꯤꯅꯣꯛ ꯇꯝꯂꯤ꯫ ꯃꯥꯒꯤ ꯃꯤꯅꯣꯛ ꯑꯗꯨꯒꯤ ꯃꯔꯨꯝꯗ ꯃꯩꯔꯥꯕ ꯃꯆꯤꯜ ꯃꯧꯄ꯭ꯋꯥ ꯑꯅꯤꯕꯨ ꯎꯔꯛꯏ꯫ ꯀꯔꯤꯒꯨꯝꯕ ꯃꯥꯅ ꯂꯨꯍꯣꯡꯈ꯭ꯔꯕꯗꯤ ꯃꯍꯧꯁꯥꯒꯨꯝ ꯇꯣꯟ ꯑꯃꯗꯤ ꯅꯥꯎꯕꯕꯨ ꯌꯦꯡꯁꯤꯟꯕ ꯌꯥꯔꯣꯏ꯫ ꯃꯗꯨ ꯑꯐꯕ ꯊꯕꯛ ꯅꯠꯇꯦ ꯍꯥꯏꯕ ꯃꯍꯥꯛꯅ ꯈꯪꯏ꯫ ꯅꯨꯡꯁꯤ ꯅꯤꯉꯣꯜ ꯑꯄꯥꯝ ꯅꯨꯡꯁꯤꯒꯤ ꯋꯥꯗꯤ ꯄꯣꯛꯄ꯭ꯔꯥ ꯄꯣꯛꯇꯕ꯭ꯔꯥ ꯈꯪꯗꯦ꯫ ꯑꯗꯨꯕꯨ ꯑꯉꯥꯡ ꯑꯅꯤꯗꯨꯒꯤ ꯈꯟꯕꯗ ꯃꯩꯔꯥꯕ ꯊꯃꯣꯏ ꯂꯨꯝꯊꯔꯛꯏ꯫ ꯃꯔꯛꯁꯤꯗ ꯃꯦꯟꯖꯣꯔꯒ ꯃꯗꯧꯁꯤꯒ ꯌꯥꯅꯔꯕꯁꯨ ꯁꯅꯥ ꯏꯕꯦꯝꯃ ꯅꯟꯗꯔꯥꯖꯀꯤ ꯃꯆꯥꯅꯨꯄꯤꯅꯤ꯫ ꯈ꯭ꯋꯥꯏꯗꯒꯤ ꯌꯦꯛꯅꯕꯅꯤ ꯈꯜꯂꯤꯕ ꯃꯍꯥꯛꯀꯤ ꯃꯆꯥ ꯑꯗꯨꯕꯨ ꯄꯨꯟꯁꯤ ꯆꯨꯞꯄ ꯃꯥꯒꯤ ꯂꯣꯏꯅꯕꯤ ꯑꯣꯏꯅ ꯑꯔꯣꯟ ꯑꯊꯨꯞ ꯂꯩꯇꯅ ꯃꯅꯨꯡ ꯃꯄꯥꯜ ꯅꯥꯏꯗꯅ ꯀꯔꯝꯅ ꯂꯣꯏꯅꯒꯗꯧꯔꯤ? ꯇꯧꯐꯝ ꯈꯪꯗꯅ ꯍꯨꯛꯆꯤꯜꯂꯨꯕ ꯀꯣꯝꯂꯥꯗꯣ ꯑꯣꯊꯣꯛꯅꯤꯡꯉꯛꯂꯦ꯫ ꯅꯥꯀꯟꯗ ꯃꯙꯧ ꯑꯅꯤꯅ ꯁꯥꯔꯤꯕ ꯋꯥꯔꯤ ꯅꯤꯟꯐꯨꯟ ꯅꯤꯟꯐꯨꯟ ꯇꯥꯔꯛꯂꯦ꯫ ꯐꯝꯗꯨꯅ ꯂꯩꯕ ꯉꯝꯗ꯭ꯔꯦ꯫ ꯐꯨꯛ ꯍꯧꯒꯠꯂꯤ ꯃꯩꯔꯥꯕ꯫ ꯃꯌꯥꯝꯗꯨ ꯆꯞ ꯆꯞ ꯌꯦꯡꯅꯩ꯫ ꯏꯇꯞ ꯇꯞꯅ ꯍꯥꯏꯔꯝꯃꯤ, "ꯋꯥꯔꯤ ꯁꯥꯕꯤꯔꯝꯃꯨ꯫ ꯑꯩ ꯑꯀꯥꯎꯕ ꯊꯕꯛ ꯑꯃ ꯂꯩꯔꯦ꯫ ꯗ꯭ꯔꯥꯏꯚꯔꯗꯨ ꯊꯨꯅ ꯁꯤꯟꯅꯖꯔꯨꯒꯦ꯫" ꯌꯥꯏꯁ꯭ꯀꯨꯜ ꯄꯣꯛꯄ ꯈꯪꯂꯦ꯫ ꯃꯁꯨꯅ ꯃꯔꯩ ꯇꯧꯅꯤꯡꯂꯦ꯫ ꯃꯥꯁꯨ ꯊꯠꯂꯨꯗ꯭ꯔꯦ꯫ ꯅꯥꯀꯟꯗ ꯑꯣꯟꯁꯤꯜꯂꯒ ꯃꯦꯖꯣꯔꯒ ꯋꯥꯔꯤ ꯇꯥꯊꯣꯛ ꯇꯥꯁꯤꯟ ꯇꯧꯈ꯭ꯔꯦ꯫ ꯏꯃꯨꯡ ꯑꯅꯤꯃꯛ ꯑꯍꯜ ꯑꯅꯤꯒꯤ ꯋꯥꯅ ꯑꯔꯦꯞꯄ ꯑꯣꯏꯕꯅ ꯑꯇꯩ ꯊꯣꯏꯅ ꯌꯥꯎꯕꯒꯤ ꯗꯔꯀꯥꯔ ꯏꯇꯥ ꯇꯥꯅꯗꯅ ꯑꯅꯤꯗꯨꯅ ꯋꯥꯔꯤꯗꯨ ꯑꯃꯗꯒꯤ ꯑꯃꯗ ꯃꯈꯥ ꯆꯠꯊꯩ꯫ ꯃꯐꯝ ꯑꯗꯨꯗꯒꯤ ꯊꯣꯔꯛꯂꯒ ꯐꯅ ꯁꯥꯡꯅ ꯊꯣꯔꯛꯏ꯫ ꯇꯨꯡꯗ ꯃꯥꯕꯨ ꯇꯥꯟꯅꯔꯛꯂꯤꯕꯗꯨ ꯃꯥ ꯇꯥꯏ, ꯑꯗꯨꯕꯨ ꯇꯥꯁꯤꯟꯅꯗꯦ꯫ ꯍꯟꯖꯤꯟ ꯍꯟꯖꯤꯟ ꯀꯧꯔꯛꯄꯗ ꯃꯩꯔꯥꯕ ꯈꯣꯏꯗꯧ ꯁꯥꯎꯒꯠꯂꯒ ꯆꯞ ꯂꯦꯞꯂꯒ ꯂꯩ꯫ ꯅꯤꯡꯁꯥ ꯁꯣꯔ ꯑꯃ ꯍꯣꯟꯗꯣꯛꯏ꯫ ꯑꯉꯧꯕ ꯃꯆꯨꯒꯤ ꯄꯥꯔꯞ ꯇꯧꯕ ꯁ꯭ꯀꯔꯠ ꯑꯆꯣꯟꯕꯤꯗꯣ ꯄꯥꯏꯈꯠꯂꯒ ꯌꯥꯡ ꯌꯥꯡ ꯆꯪꯁꯤꯜꯂꯛꯏ꯫ ꯄꯥꯛꯅ ꯁꯟꯗꯣꯛꯂꯒ ꯏꯜꯂꯤꯕ ꯈꯨꯠꯅ ꯂꯣꯟꯕ ꯑꯊꯥꯕ ꯏꯟꯅꯐꯤ, ꯃꯝꯁꯤꯟꯕ ꯀꯣꯝꯂꯥ ꯃꯆꯨ ꯑꯗꯨꯒ ꯐ꯭ꯔꯪ ꯐ꯭ꯔꯪ ꯆꯪꯁꯤꯜꯂꯛꯂꯒ ꯂꯦꯞꯂꯔꯦ꯫ ꯃꯥꯒꯤ ꯂꯝꯕꯤ ꯊꯠꯂꯔꯦ꯫ "ꯋꯥꯔꯤ ꯂꯣꯏꯗꯅ ꯆꯠꯄ ꯌꯥꯕ꯭ꯔꯥ? ꯅꯪꯅ ꯂꯨꯍꯣꯡꯅꯤꯡꯗꯕꯒꯤ ꯁꯨꯛꯇꯣꯛ ꯁꯨꯛꯆꯤꯟ ꯇꯧꯕꯗꯣ ꯑꯩ ꯎꯔꯝꯃꯣꯏꯁꯤꯔꯥ?" "ꯎꯔꯗꯤ ꯌꯥꯝ ꯐꯔꯦ, ꯂꯝꯕꯤꯗ ꯂꯩꯒꯅꯨ, ꯑꯩ ꯆꯠꯀꯦ꯫" "ꯅꯪꯅ ꯍꯣꯡꯅꯤꯡꯗ꯭ꯔꯁꯨ ꯅꯝꯗꯅ ꯑꯗꯨꯝ ꯍꯣꯡꯂꯅꯤ꯫ ꯀꯔꯤ ꯊꯣꯛꯑꯦ ꯇꯧꯖ ꯁꯥꯏꯅꯣ?" "ꯍꯌꯦꯡ ꯅꯣꯏꯗ ꯂꯩꯕꯒꯤ ꯊꯕꯛ ꯇꯝꯕ ꯍꯧꯔꯕꯅꯦ ꯑꯩ꯫ ꯂꯥꯏꯗꯨ ꯀꯊꯥꯗꯧꯅꯤ ꯍꯥꯏ, ꯇꯨꯜꯁꯤ ꯃꯈꯣꯡꯗ ꯊꯣꯛꯂꯒ꯫ ꯅꯣꯏꯒꯤ ꯇꯨꯜꯁꯤ ꯍꯧꯕ꯭ꯔꯥ? ꯃꯅꯥꯒꯗꯣ ꯁꯪꯇ꯭ꯔꯤꯛ ꯁꯪꯕ꯭ꯔꯕ?" ꯍꯟꯗꯛꯃꯨꯛꯇꯤ ꯅꯨꯄꯥꯗꯣ ꯃꯊꯥ ꯁꯥꯔꯝꯕꯒ ꯅꯥꯀꯟꯗ ꯊꯝꯈ꯭ꯔꯒ ꯍꯥꯏꯔꯛꯏ꯫ ꯏꯔꯦꯟꯖꯅ ꯂꯦꯞꯇꯨꯅ ꯃꯥꯒꯤ ꯍꯧꯅꯕ ꯃꯈꯨꯠꯅ ꯄꯣꯀꯦꯠꯇ ꯍꯨꯝꯃꯤ꯫ ꯍꯨꯝꯗꯨꯅ ꯑꯗꯨꯃꯛ ꯈꯨꯝꯂꯛꯏ꯫ "ꯂꯥꯏꯗꯨꯛ ꯊꯥꯕꯗ ꯀꯔꯤ ꯁꯦꯠꯅꯩ ꯍꯥꯏꯕꯗꯤ ꯅꯪ ꯈꯪꯕ꯭ꯔꯥ?" "ꯃꯊꯣꯡ ꯂꯥꯏ ꯑꯃ ꯆꯥꯗꯦꯍꯦ꯫ ꯐꯤ ꯁꯦꯠꯇꯨꯅ ꯊꯥꯗ꯭ꯔꯗꯤ ꯁꯦꯠꯇꯅ ꯊꯥꯎ ꯍꯥꯏꯔꯤꯔꯥ? ꯑꯗꯨꯗꯤ ꯅꯪ ꯍꯦꯛ ꯊꯥꯎ, ꯏꯉꯥꯎ ꯍꯦꯛ ꯉꯥꯎꯁꯤꯟꯅꯔꯗꯅ꯫" ꯃꯩꯔꯥꯕ ꯌꯥ ꯀꯨꯝꯃꯤ꯫ "ꯃꯤꯅ ꯉꯥꯡꯉꯤꯁꯦ ꯋꯥꯊꯤꯔꯣꯝꯗ ꯄꯨꯁꯤꯟꯒꯅꯨ꯫ ꯍꯌꯦꯡ ꯑꯩꯈꯣꯏꯗ ꯂꯩꯔꯗꯤ ꯅꯪꯅ ꯉꯁꯤ ꯁꯦꯠ ꯆꯥꯔꯤꯕꯁꯤꯡꯁꯦ ꯑꯩꯒꯤ ꯃꯥꯡꯗ ꯃꯁꯛ ꯐꯥꯎ ꯎꯍꯜꯂꯛꯄ ꯌꯥꯔꯣꯏ꯫ ꯆꯥꯕꯁꯨ ꯑꯩꯒ ꯆꯞ ꯃꯥꯟꯅꯅ ꯆꯥꯗꯧꯅꯤ꯫ ꯑꯗꯨ ꯅꯪ ꯉꯝꯂꯗ꯭ꯔꯥ? ꯉꯝꯃꯣꯏꯗꯣꯏ ꯑꯣꯏꯔꯗꯤ ꯍꯧꯖꯤꯛ ꯃꯇꯝ ꯂꯩꯔꯤ꯫" ꯆꯥꯕꯒꯤ ꯃꯇꯥꯡꯗꯨꯗ ꯅꯨꯄꯤꯗꯨ ꯃꯤꯠꯃꯥꯡꯗ ꯃꯐꯩ ꯃꯐꯩ ꯎꯔꯛꯏ꯫ ꯑꯄꯣꯝꯕ ꯂꯩꯔꯥꯡꯅ ꯅꯣꯡꯉꯥꯜꯂꯛꯄꯗ ꯐꯨꯒꯥꯏꯅ ꯁꯥꯠꯂꯝꯕꯒꯨꯝ, ꯏꯅꯧ ꯅꯧꯅ ꯐꯖꯕ, ꯃꯃꯜ ꯍꯥꯏꯒꯠꯇꯅ ꯇꯥꯡꯕ ꯃꯥꯒꯤ ꯃꯐꯩ ꯃꯔꯣꯜꯁꯤꯡꯗꯨ ꯎꯔꯛꯏ꯫ ꯑꯗꯨꯕꯨ ꯃꯇꯤꯟ ꯈꯨꯠ ꯌꯣꯠꯁꯤꯜꯂꯒ ꯍꯥꯏ, "ꯉꯝꯅꯤꯍꯦ ꯑꯗꯨꯕꯨ, ꯏꯔꯥꯏ ꯂꯥꯏ꯫ ꯑꯗꯣ ꯅꯪꯁꯨ ꯂꯨꯍꯣꯡꯉ ꯃꯇꯨꯡ ꯄꯟꯈꯥꯏꯖꯝꯗ ꯆꯠꯄ ꯌꯥꯔꯣꯏ꯫ ꯅꯪꯒꯤ ꯉꯥꯃꯨ ꯂꯩꯔꯧ ꯃꯌꯥꯡ ꯀꯪꯕꯤ ꯃꯥꯟꯕꯤ ꯇꯣꯟꯗꯣꯟ ꯁꯅꯥꯗꯣ ꯑꯗꯨ ꯎꯅꯕ ꯌꯥꯔꯣꯏ꯫ ꯑꯩꯅ ꯌꯥꯔꯣꯏ ꯍꯥꯏꯔꯗꯤ ꯌꯥꯔꯔꯣꯏꯗꯧꯅꯤ꯫" ꯄꯩꯊꯣꯛꯇꯨꯅ ꯍꯥꯏꯔꯤꯕꯅꯤ꯫ ꯌꯦꯡꯕꯗ ꯇꯕꯨꯝ ꯇꯕꯨꯝ ꯏꯅꯨꯡ ꯅꯨꯡꯁꯤꯕ ꯃꯥꯏꯊꯣꯡꯗꯨꯅ ꯃꯩꯔꯥꯕꯁꯨ ꯃꯨꯟꯅ ꯌꯦꯡꯂꯝꯕꯅꯤ꯫ ꯑꯗꯨꯕꯨ ꯍꯥꯏꯈꯤꯕ ꯋꯥꯍꯩꯁꯤꯡꯗꯨꯗ ꯅꯠꯇꯅ ꯅꯣꯛꯂꯤꯕ ꯃꯥꯏꯊꯣꯡ ꯑꯗꯣ ꯌꯦꯡꯅ ꯌꯦꯡꯅ ꯑꯇꯣꯞꯄ ꯃꯃꯤ ꯑꯃ ꯃꯥꯏꯊꯣꯡꯗ ꯇꯥꯕꯒꯨꯝ ꯇꯧꯏ꯫ ꯃꯗꯨꯗꯤ ꯃꯥꯕꯨ ꯁꯥꯎꯅ ꯌꯦꯡꯕ ꯏꯕꯦꯝꯃ ꯁꯅꯥꯒꯤ ꯁꯛꯇꯝꯅꯤ꯫ ꯃꯩꯔꯥꯕ ꯃꯃꯤꯠꯇꯣ ꯈꯪꯎꯏ ꯎꯏꯁꯤꯜꯂꯤ꯫ ꯃꯪ ꯍꯥꯒꯨꯝ ꯇꯧꯔꯛꯄꯗ ꯇꯞꯅ ꯑꯃꯨꯛ ꯄꯥꯡꯉꯛꯂꯒ ꯌꯦꯡꯂꯛꯏ꯫ ꯃꯥꯡꯗ ꯂꯦꯞꯂꯤꯕ ꯏꯆꯝ ꯆꯝꯖꯕꯤ ꯃꯍꯥꯛꯇꯣ ꯃꯥꯒꯤ ꯑꯍꯦꯟꯕ ꯋꯥꯈꯜꯅꯔ ꯅꯟꯗꯔꯥꯖꯄꯨ ꯌꯦꯛꯃꯟꯕꯅꯔ ꯈꯪꯗꯦ꯫ ꯂꯥꯟꯕꯨꯡ ꯑꯃꯒꯤ ꯃꯌꯥꯏꯗ ꯂꯦꯞꯇꯨꯅ ꯂꯥꯟ ꯊꯦꯡꯅꯒꯗꯕꯒꯤ ꯉꯥꯏꯗꯨꯅ ꯂꯩꯔꯕ ꯈꯨꯠꯂꯥꯏ ꯄꯥꯏꯕ ꯂꯥꯟꯃꯤ ꯑꯃꯒꯨꯝ ꯎꯔꯛꯇꯨꯅ ꯈꯣꯡꯀꯥꯞ ꯑꯃ ꯆꯪꯁꯤꯜꯂꯛꯇꯨꯅ ꯅꯨꯄꯤꯗꯨꯒꯤ ꯃꯃꯤꯠꯇ ꯃꯨꯟꯅ ꯌꯦꯡꯂꯒ ꯍꯥꯏꯔꯛꯏ, ꯁꯥꯎꯅꯤꯡꯕ ꯄꯨꯝꯕ ꯐꯥꯖꯤꯜꯂꯗꯨꯅ, "ꯑꯩꯒꯤ ꯃꯪꯂꯥꯟ ꯍꯥꯏꯌꯨꯔꯥ? ꯑꯩꯒꯤ ꯂꯣꯏꯅꯕꯤ ꯑꯣꯏꯒꯅꯤ ꯍꯥꯏꯔꯗꯤ ꯑꯍꯤꯡ ꯇꯥꯏꯕꯪ ꯈꯪꯗꯅ ꯑꯩꯅ ꯃꯪꯗꯨꯅ ꯁꯥꯟꯅꯕ ꯃꯪꯂꯥꯟꯁꯤꯃꯁꯨ ꯈꯪꯉꯨ꯫ ꯍꯥꯏꯒꯦ ꯃꯨꯟꯅ ꯇꯥꯎ꯫" ꯈꯪꯍꯧꯗꯕ ꯃꯇꯧꯗꯨꯗ ꯏꯕꯦꯝꯃ ꯁꯅꯥ ꯇꯤꯡꯉꯛ ꯇꯤꯡꯉꯛ ꯌꯦꯡꯂꯛꯏ꯫ ꯃꯩꯔꯥꯕ ꯍꯟꯗꯣꯛꯇꯦ, ꯃꯁꯥꯗꯨ ꯍꯦꯟꯅ ꯅꯛꯁꯤꯜꯂꯛꯂꯒ ꯍꯥꯏꯔꯛꯏ, ꯈꯣꯟꯖꯦꯜꯗꯨ ꯍꯥꯟꯅꯗꯒꯤ ꯇꯞꯊꯅ, "ꯀꯪꯂꯥ ꯀꯣꯅꯨꯡꯒꯤ ꯁꯅꯥꯊꯣꯡꯗ ꯌꯨꯡꯂꯤꯕ ꯌꯨꯅꯤꯌꯟ ꯖꯦꯛ, ꯃꯅꯤꯡ ꯇꯝꯅ ꯄꯥꯏꯔꯤꯕ ꯑꯪꯒ꯭ꯔꯦꯖꯀꯤ ꯐꯤꯔꯥꯜꯁꯤ ꯀꯞꯈꯥꯏꯗꯨꯅ ꯊꯨꯗꯦꯛꯂꯒ ꯎꯐꯨꯜ ꯃꯔꯛꯇ ꯂꯩꯃꯥꯏꯅꯍꯟꯕ ꯑꯩꯒꯤ ꯋꯥꯁꯛ ꯑꯃꯒꯤ ꯃꯪꯂꯥꯟꯅꯤ꯫ ꯃꯁꯤ ꯅꯪꯅ ꯄꯨꯟꯁꯤ ꯆꯨꯞꯄ ꯀꯥꯎꯗꯨꯅ ꯍꯤꯡꯉꯨ꯫" ꯅꯣꯛꯂꯝꯕ ꯃꯤꯅꯣꯛ ꯆꯞ ꯂꯦꯞꯈꯤ ꯁꯅꯥ ꯏꯕꯦꯝꯃꯗꯣ꯫ ꯑꯔꯥꯎꯕ ꯃꯃꯤꯠ ꯑꯅꯤꯗꯨꯅ ꯆꯞ ꯌꯨꯡꯅ ꯌꯦꯡꯂꯛꯏ ꯃꯩꯔꯥꯕꯕꯨ ꯍꯟꯗꯨꯅ꯫ ꯑꯅꯤꯗꯨ ꯐꯅ ꯑꯗꯨꯝꯅ ꯀꯨꯏꯅ ꯂꯩꯅꯩ꯫ ꯍꯥꯏ ꯀꯩ ꯍꯥꯏꯗꯣꯛꯂꯨꯔꯒ ꯃꯩꯔꯥꯕ ꯃꯊꯟꯇ ꯉꯥꯎꯔꯕ꯭ꯔꯥ ꯈꯟꯖꯔꯛꯏ꯫ ꯃꯍꯥꯛꯁꯨ ꯏꯕꯦꯝꯃ ꯁꯅꯥꯕꯨ ꯅꯨꯡꯁꯤꯕ ꯉꯝꯗꯦ꯫ ꯃꯥꯒꯤ ꯏꯃꯨꯡ ꯌꯦꯡꯂꯨꯔꯒ ꯏꯕꯦꯝꯃ ꯁꯅꯥꯕꯨ ꯍꯨ ꯇꯔꯦꯠꯃꯨꯛ ꯈꯥꯏ꯫ ꯑꯗꯨꯕꯨ ꯑꯗꯨꯝꯅ ꯅꯨꯄꯤ ꯑꯃꯗ ꯃꯥꯒꯤ ꯑꯁꯥꯎꯕ ꯐꯨꯗꯣꯛꯀꯦ ꯍꯥꯏꯕꯗꯤ ꯈꯟꯈꯤꯗꯕꯅꯤ꯫ ꯃꯩꯔꯥꯕꯅ ꯃꯤꯍꯨꯜ ꯈꯖꯤꯛꯇꯪ ꯇꯞꯊꯔꯛꯄꯗꯅꯤ ꯃꯅꯤꯡꯂꯣꯝꯒꯤ ꯊꯣꯡꯒꯥꯜꯗꯒꯤ ꯇꯣꯟ ꯇꯍꯥ ꯇꯍꯥ ꯆꯪꯂꯛꯄꯗꯣ ꯅꯍꯥꯟꯒꯤ ꯃꯇꯧꯗꯨꯗꯒꯤ ꯍꯦꯟꯅ ꯇꯝꯊꯤꯅ ꯇꯞꯐꯤꯡ ꯇꯞꯐꯤꯡ ꯆꯦꯟꯁꯤꯜꯂꯛꯂꯒ ꯂꯦꯞꯄꯤ꯫ ꯇꯨꯃꯤꯟ ꯂꯦꯞꯂꯤꯕ ꯏꯕꯦꯝꯃ ꯁꯅꯥꯗ ꯑꯣꯟꯁꯤꯜꯂꯒ ꯀꯞꯇꯨꯅ ꯍꯥꯏꯔꯛꯏ꯫ ꯏꯁꯣꯟ ꯁꯣꯟꯅ ꯍꯪꯉꯤ, "ꯏꯕꯦꯝꯃꯗꯤ ꯄꯦꯟꯕꯤꯔꯕ ꯅꯠꯇ꯭ꯔꯥ? ꯑꯉꯥꯡꯗꯨꯅ ꯀꯔꯤ ꯂꯥꯟꯈꯤꯕꯒꯤꯗꯃꯛꯅꯣ ꯍꯨꯔꯥꯜꯂꯤ ꯍꯥꯏꯕꯒꯤ ꯕꯗꯅꯥꯝ ꯇꯧꯗꯨꯅ ꯃꯤ ꯊꯥꯔꯛꯇꯨꯅ ꯐꯥꯗꯨꯅ ꯄꯨꯈꯤꯕꯗꯣ? ꯑꯩꯉꯣꯟꯗ ꯅꯨꯡꯉꯥꯏꯇ꯭ꯔꯕꯁꯨ ꯑꯩꯕꯨ ꯐꯥꯗꯨꯅ ꯄꯨꯕ ꯌꯥꯗ꯭ꯔꯥ? ꯀꯔꯤꯁꯨ ꯈꯪꯗꯕ ꯑꯉꯥꯡꯗꯨꯗ ꯇꯥꯏꯅꯔꯒ ꯅꯪꯒꯤ ꯀꯔꯤ ꯑꯄꯦꯟꯕꯅꯣ?" ꯁꯅꯥ ꯏꯕꯦꯝꯃ ꯏꯉꯥꯎ ꯉꯥꯎꯅ ꯌꯦꯡꯂꯛꯏ꯫ ꯃꯥꯗꯤ ꯋꯥꯔꯤꯗꯨ ꯃꯔꯤ ꯃꯈꯣꯡ ꯁꯝꯅꯗ꯭ꯔꯦ꯫ ꯇꯣꯟ ꯍꯦꯟꯅ ꯍꯦꯟꯅ ꯀꯞꯅꯤꯡꯂꯛꯇꯨꯅ ꯃꯩꯔꯥꯕꯗ ꯇꯒꯨꯞ ꯇꯒꯨꯞ ꯌꯦꯡꯂꯗꯨꯅ ꯃꯈꯥ ꯇꯥꯏ꯫ ꯈꯣꯟꯖꯦꯜꯗꯨ ꯇꯅꯤꯛ ꯇꯅꯤꯛ, ꯀꯅꯥ ꯂꯩꯇ꯭ꯔꯕ ꯏꯁꯣꯟ ꯁꯣꯜꯂꯕ ꯊꯋꯥꯏꯒꯨꯝ꯫ "ꯌꯥꯝꯕꯨꯡ, ꯑꯩꯕꯨ ꯑꯁꯤꯒꯨꯝꯕꯁꯦ ꯀꯌꯥꯝ ꯀꯨꯏꯅ ꯈꯥꯡꯈꯣ ꯍꯥꯏꯕꯅꯣ? ꯌꯥꯝꯕꯨꯡꯒꯤ ꯃꯔꯝꯒꯤꯗꯃꯛ ꯉꯁꯤꯗꯤ ꯏꯕꯦꯝꯃ ꯁꯅꯥꯅ ꯑꯩꯒꯤ ꯃꯥꯌꯣꯛꯇ ꯂꯩꯕ ꯄꯦꯟꯗꯕ ꯈꯔ ꯑꯗꯨꯒꯤꯗꯃꯛ ꯏꯄ꯭ꯋꯥꯕꯨ ꯐꯥꯗꯨꯅ ꯄꯨꯕꯤꯈ꯭ꯔꯦ꯫ ꯃꯈꯣꯏꯗꯤ ꯁꯥꯅꯤ, ꯊꯃꯣꯏ ꯄꯥꯟꯗꯕ ꯐꯤꯔꯤꯡꯒꯤꯒꯤ ꯑꯁꯦꯡꯕ ꯃꯅꯥꯏꯅꯤ꯫ ꯅꯥꯎꯕꯕꯨ ꯃꯈꯣꯏꯅ ꯍꯥꯠꯄꯤꯔꯝꯂꯅꯤꯌꯦ꯫ ꯑꯩ ꯀꯅꯥ ꯌꯦꯡꯂꯒ ꯍꯤꯡꯗꯣꯏꯅꯣ? ꯑꯩ ꯀꯩꯗꯧ ꯍꯥꯏꯕꯅꯣ, ꯌꯥꯝꯕꯨꯡ?" ꯑꯆꯨꯝ ꯑꯔꯥꯟ ꯈꯪꯗꯅ, ꯃꯔꯤ ꯃꯈꯣꯡ ꯌꯥꯎꯗꯅ ꯇꯣꯟꯗ ꯄꯦꯟꯗꯕ ꯐꯣꯡꯗꯣꯛꯇꯨꯅ ꯂꯩꯔꯦ꯫ ꯃꯩꯔꯥꯕꯅ ꯁꯅꯥ ꯏꯕꯦꯝꯃꯕꯨ ꯊꯥꯖꯗꯦ꯫ ꯃꯥꯒꯤ ꯃꯥꯌꯣꯛꯇ ꯊꯝꯂꯛꯄ ꯐꯠꯇꯕ ꯋꯥꯔꯤ ꯄꯨꯝꯕ ꯊꯥꯖꯒꯅꯤ꯫ ꯇꯣꯟꯅ ꯍꯥꯏꯕ ꯈꯛꯇꯒꯤ ꯋꯥ ꯅꯠꯇꯦ, ꯀꯅꯥꯒꯨꯝꯕ ꯑꯃ ꯍꯦꯛꯇꯅ ꯍꯥꯏꯔꯕꯁꯨ ꯃꯥ ꯊꯥꯖꯒꯅꯤ꯫ ꯃꯔꯝꯗꯤ ꯁꯅꯥ ꯏꯕꯦꯝꯃꯒꯤ ꯏꯃꯨꯡꯕꯨ ꯃꯩꯔꯥꯕꯅ ꯑꯗꯨꯛꯀꯤ ꯃꯇꯤꯛ ꯍꯪꯒꯣꯏ ꯇꯨꯀꯠꯆꯩ꯫ ꯑꯉꯥꯡ ꯑꯗꯨꯕꯨ ꯊꯋꯥꯏ ꯃꯀꯨꯝ ꯂꯨꯅ ꯇꯧꯖꯕ ꯃꯍꯥꯛꯅꯤ꯫ ꯋꯥꯐꯝ ꯑꯗꯨ ꯇꯥꯕꯗ ꯁꯥꯎꯔꯣꯏꯗꯕꯒꯤ ꯃꯔꯝ ꯂꯩꯇꯦ꯫ ꯆꯠꯂꯝꯗꯥꯏ ꯃꯤꯠꯌꯦꯡ ꯑꯃ ꯌꯦꯡꯂꯝꯃꯤ꯫ ꯃꯩꯔꯥꯕꯒꯤ ꯃꯤꯠꯌꯦꯡ, ꯃꯆꯤꯟ ꯄꯥꯟꯗꯕ ꯇꯤꯡꯈꯪꯅꯤ, ꯃꯍꯨꯅ ꯌꯣꯝꯂꯕ ꯂꯤꯟꯍꯥꯅꯤ꯫ ꯃꯅꯤꯡꯂꯣꯝꯗ ꯃꯙꯧꯁꯨ ꯂꯩꯕꯅ ꯃꯩꯔꯥꯕ ꯋꯥ ꯉꯥꯡꯂꯝꯗꯦ꯫ ꯃꯤꯠꯌꯦꯡꯇꯅ ꯌꯦꯡꯂꯝꯂꯒ ꯇꯣꯟꯒꯤ ꯈꯨꯗꯥꯡ ꯄꯥꯏꯗꯨꯅ ꯉꯁꯤꯁꯨ ꯑꯃꯨꯛ ꯄꯨꯈꯤ꯫ ꯏꯕꯦꯝꯃ ꯁꯅꯥ ꯂꯦꯞꯇꯨꯅ ꯌꯦꯡꯍꯧꯏ꯫ ꯊꯣꯡꯒꯥꯜ ꯍꯦꯛ ꯌꯧꯕꯒ ꯃꯩꯔꯥꯕ ꯆꯞ ꯂꯦꯞꯄꯤ꯫ ꯀꯔꯤꯒꯨꯝꯕ ꯑꯃ ꯅꯤꯡꯁꯤꯡꯂꯛꯏ꯫ ꯃꯤꯠꯌꯦꯡ ꯑꯃ ꯋꯥꯈꯜꯗ ꯂꯥꯛꯏ꯫ ꯃꯗꯨꯗꯤ ꯏꯕꯦꯝꯃ ꯁꯅꯥꯒꯤ ꯃꯤꯠꯌꯦꯡꯗꯣ, ꯃꯥꯕꯨ ꯌꯦꯡꯈꯤꯕ ꯃꯃꯤꯠꯇꯣ, ꯐꯤꯔꯥꯟ ꯆꯤꯡꯊꯒꯅꯤ ꯍꯥꯏꯔꯨꯕꯗ ꯌꯦꯡꯂꯛꯈꯤꯕ ꯃꯤꯠꯌꯦꯡꯗꯣ꯫ ꯃꯤꯠꯌꯦꯡꯗꯨꯒꯤ ꯑꯥꯔꯊꯗꯣ ꯃꯩꯔꯥꯕ ꯀꯔꯤꯅꯣ ꯈꯪꯈꯤꯗꯦ꯫ ꯑꯥꯔꯊꯗꯣ ꯈꯪꯗꯅ ꯑꯗꯨꯃꯛ ꯂꯨꯍꯣꯡꯕꯒꯤ ꯃꯇꯝ ꯂꯦꯞꯅꯕ ꯁꯦꯝ ꯁꯥꯈꯤ꯫ ꯄꯟꯊꯧꯒꯤꯅ ꯁꯨꯃꯥꯡ ꯃꯌꯥꯏꯗ, ꯃꯦꯔꯥ ꯊꯥꯒꯤꯅ ꯁꯅꯥꯔꯩ, ꯄꯣꯏꯅꯨꯒꯤꯅ ꯂꯤꯛꯂꯥ ꯑꯣꯏ, ꯅꯤꯡꯊꯝꯒꯤꯅ ꯆꯥꯏꯊꯔꯛꯄ ꯅꯨꯃꯤꯠꯇꯅ ꯁꯅꯥ ꯀꯣꯔꯤ ꯃꯆꯨ ꯑꯣꯏ, ꯃꯟꯗꯤꯡꯕꯝ ꯁꯪꯒꯥꯏꯗ ꯉꯥꯜꯂꯝꯕꯤꯗꯣ꯫ ꯃꯀꯨꯝ ꯃꯊꯥ ꯁꯨꯔꯕ ꯁꯖꯤ ꯑꯃꯣꯝꯒꯤ ꯈꯣꯡꯊꯥꯡꯅ ꯂꯦꯡꯕ ꯁꯣꯏꯕ ꯌꯥꯗꯕꯒꯨꯝ, ꯃꯇꯝ ꯂꯥꯛꯇꯨꯅ ꯆꯠꯈ꯭ꯔꯕꯤ, ꯅꯤꯡꯊꯦꯝ ꯁꯪꯒꯥꯏ ꯄꯥꯡꯈ꯭ꯔꯕꯤ꯫ ꯃꯤꯅ ꯊꯕꯥꯛ ꯌꯩꯅꯈꯤꯕ ꯂꯨꯍꯣꯡꯕ ꯑꯃꯗꯤ ꯑꯣꯏꯈꯤ, ꯑꯗꯨꯕꯨ ꯕꯥꯇꯣꯟ ꯐꯪꯕ ꯃꯤꯗꯤ ꯌꯥꯝꯈꯤꯗꯦ꯫ ꯆꯍꯤ ꯌꯥꯝꯁꯜꯂꯛꯄꯅ ꯃꯔꯝ ꯑꯣꯏꯗꯨꯅ ꯍꯤꯔꯝ ꯈꯨꯗꯤꯡꯃꯛꯇ ꯃꯈꯣꯏꯒꯤ ꯑꯦꯛꯁꯥꯏꯠꯃꯦꯟ ꯍꯟꯊꯔꯛꯏ꯫ ꯃꯁꯤꯅꯁꯨ ꯑꯣꯏꯔꯤꯕꯅꯤ ꯃꯇꯝꯅ ꯊꯨꯅ ꯆꯠꯄꯒꯤ ꯃꯔꯝ ꯑꯃ꯫ ꯉꯁꯤꯒ 4ꯅꯤ ꯍꯥꯏꯖꯤꯟꯈ꯭ꯔꯦ ꯁꯅꯥ ꯏꯕꯦꯝꯃꯅ ꯅꯤꯡꯊꯦꯝ ꯀꯣꯂꯨꯞꯇ ꯂꯩꯔꯛꯄ꯫ ꯏꯅꯝꯁꯤ, ꯍꯌꯦꯡꯒꯤ ꯊꯥ ꯐꯥꯕꯒꯤ ꯆꯠꯄꯗꯣ ꯃꯤ ꯃꯁꯤꯡ ꯌꯦꯡꯂꯒ ꯆꯥꯅ ꯊꯛꯅꯕ, ꯑꯗꯨꯒ ꯄꯨꯗꯧ ꯄꯣꯠꯇꯨꯁꯨ ꯆꯦ ꯑꯃꯗ ꯏꯊꯣꯛꯂꯒ ꯑꯩꯅ ꯄꯨꯔꯛꯄꯅꯤ꯫ ꯃꯗꯨꯃ ꯁꯤꯟꯈꯤꯕ ꯐꯔꯦ꯫ ꯅꯨꯡꯊꯤꯜ ꯆꯥꯏꯕꯤ, ꯏꯅꯝꯁꯤ ꯀꯣꯛ ꯉꯥꯎꯔꯦ꯫ ꯁꯅꯥꯈ꯭ꯌꯥ ꯄꯥꯕꯨꯡꯒꯤꯅꯦ ꯆꯞ ꯍꯦꯛꯇ ꯂꯦꯞꯁꯤꯜꯂꯛꯄ ꯊꯧꯔꯝꯁꯤꯗ꯫ ꯅꯪꯒꯤ ꯑꯕꯨꯡꯁꯨ ꯊꯕꯛꯅꯤ ꯍꯥꯏꯗꯅ ꯅꯣꯡꯉꯥꯟꯕꯒ ꯃꯤꯔꯝꯗ ꯆꯠꯈ꯭ꯔꯦ꯫ ꯑꯩꯅꯦ ꯇꯧꯐꯝ ꯑꯃ ꯁꯨꯛꯈꯪ ꯈꯪꯗ꯭ꯔꯕꯅꯤ꯫ ꯏꯍꯦ, ꯑꯩꯗꯤ ꯉꯥꯡꯗꯨꯅ ꯂꯩꯊꯣꯛꯂꯦꯗꯅ꯫ ꯑꯩ ꯆꯥ ꯂꯧꯔꯨꯒꯦ, ꯂꯩꯔꯝꯃꯨ꯫ ꯂꯂꯤꯇꯥ ꯍꯣꯏꯗ ꯍꯥꯏꯕꯤꯔꯔꯣꯏꯁꯤ꯫ ꯅꯍꯥꯟꯗꯒꯤ ꯀꯣꯏꯆꯦꯟ ꯆꯦꯟꯕꯗ ꯋꯥꯔꯕꯅꯤ꯫ ꯃꯅꯝꯃꯒꯤ ꯃꯑꯣꯡꯗꯨꯗ ꯅꯨꯡꯊꯤꯜ ꯆꯥꯏꯕꯤ ꯇꯞꯅ ꯍꯥꯏꯔꯛꯏ, "ꯃꯧꯗꯤ ꯍꯧꯒꯠꯇ꯭ꯔꯤꯕꯣ ꯏꯅꯝꯁꯦ? ꯙꯨꯛ ꯊꯥꯎꯃꯩꯁꯨ ꯏꯅꯝꯁꯤꯅ ꯊꯥꯕ ꯎꯏ꯫" ꯅꯨꯡꯊꯤꯜ ꯆꯥꯏꯕꯤ ꯅꯣꯛꯏ꯫ ꯃꯆꯜ ꯅꯨꯄꯤꯅꯤ ꯍꯥꯏꯔꯕꯁꯨ ꯌꯨꯝꯅꯥꯛ ꯁꯥꯒꯩ ꯑꯣꯟꯈ꯭ꯔꯕ ꯏꯃꯨꯡ ꯑꯃꯒꯤ ꯃꯤꯅꯤ꯫ ꯃꯤꯇꯣꯞ ꯑꯣꯏꯅ ꯈꯜꯂꯨꯕꯒꯤ ꯅꯠꯇꯅ ꯃꯃꯧꯕꯨ ꯁꯥꯎꯅꯤꯡꯈ꯭ꯔꯕꯗꯤ ꯈꯟꯗꯨꯅ ꯈꯨꯝꯂꯛꯏ꯫ "ꯉꯁꯥꯏꯅ ꯍꯧꯒꯠꯈ꯭ꯔꯕꯅꯤꯗ, ꯃꯁꯥꯗꯣ ꯈꯔ ꯉꯝꯗ ꯃꯥꯜꯂꯦꯅꯅꯦ, ꯑꯩꯅ ꯄꯣꯊꯥꯗꯨꯅ ꯂꯩꯌꯨ ꯍꯥꯏꯗꯅ ꯇꯥꯟꯈꯠꯈꯤꯕꯅꯤ꯫ ꯐꯔꯦ ꯐꯔꯦ, ꯅꯪ ꯂꯥꯛꯏꯉꯩꯗꯅꯦ ꯑꯋꯥꯠ ꯑꯄꯥ ꯌꯦꯡꯍꯧꯁꯤꯀꯣ ꯏꯕꯦꯝꯃ꯫" ꯉꯥꯡꯅ ꯉꯥꯡꯅ ꯍꯧꯒꯠꯇꯨꯅ ꯂꯥꯛꯂꯦ꯫ ꯆꯥꯛꯈꯨꯝꯗ ꯀꯔꯤ ꯀꯔꯤꯅꯣ ꯁꯤꯜꯂꯝꯂꯒ ꯃꯊꯛꯇ ꯀꯥꯔꯛꯏ꯫ ꯃꯆꯥ ꯃꯃꯧꯒꯤ ꯀꯥ ꯑꯣꯏꯔꯕꯁꯨ ꯁꯨꯗꯤ ꯏꯔꯥꯏ ꯂꯥꯏꯅ ꯆꯪꯁꯤꯜꯂꯛꯏ꯫ ꯀꯥ ꯑꯍꯨꯝ ꯃꯔꯤ ꯂꯥꯟꯗꯨꯅ ꯂꯥꯛꯂꯒ ꯐꯃꯨꯡ ꯀꯥꯗ ꯆꯞ ꯂꯦꯞꯄꯤ꯫ ꯄꯥꯛꯂꯕ ꯐꯃꯨꯡ ꯑꯗꯨꯗ ꯊꯔꯣ ꯊꯔꯣ ꯑꯣꯟꯗꯨꯅ ꯇꯨꯝꯂꯤꯕꯗꯣ ꯉꯥꯏꯍꯥꯛ ꯌꯦꯡꯉꯤ꯫ ꯐꯝꯖꯥꯎꯗꯨꯗ ꯑꯃꯨꯛ ꯌꯦꯡꯂꯛꯏ꯫ ꯂꯨꯍꯣꯡꯕ ꯅꯨꯃꯤꯠꯇ ꯍꯥꯏꯊꯗꯨꯅ ꯊꯝꯈꯤꯕ ꯀꯥꯡꯈꯜ ꯑꯗꯨꯒꯤ ꯃꯆꯤ ꯂꯦꯡꯗ꯭ꯔꯤ꯫ ꯀꯔꯝꯅꯁꯨ ꯂꯦꯡꯒꯅꯤ? ꯂꯨꯍꯣꯡꯕ ꯅꯨꯃꯤꯗꯥꯡꯗ ꯊꯣꯛꯈꯤꯕꯗꯒꯤ ꯃꯆꯥ ꯏꯕꯨꯡꯉꯣ ꯌꯨꯝꯗ ꯈꯣꯡꯒꯨꯜ ꯇꯥꯔꯛꯇ꯭ꯔꯤ꯫ ꯁꯨꯗꯤ ꯁꯣꯔ ꯇꯞꯅ ꯍꯣꯟꯊꯔꯒ ꯐꯃꯨꯡ ꯑꯗꯨꯗ ꯆꯪꯁꯤꯜꯂꯛꯏ꯫ ꯃꯆꯤ ꯑꯃꯗ ꯇꯞꯅ ꯐꯝꯊꯔꯒ ꯃꯃꯧꯕꯨ ꯍꯧꯗꯣꯛꯏ꯫ "ꯁꯅꯥ, ꯅꯪꯕꯨ ꯇꯥꯔꯕꯣ? ꯍꯧꯒꯠꯂꯨꯁꯦ꯫ ꯃꯇꯝꯁꯤ ꯑꯥ ꯌꯧꯔꯦ꯫ ꯉꯁꯤꯗꯤ ꯅꯇꯣꯟꯁꯤ ꯍꯣꯏ ꯂꯥꯛꯀꯅꯤ꯫ ꯏꯃꯥꯁꯤꯒ ꯆꯥꯛ ꯊꯣꯡꯂꯨꯁꯤ꯫" ꯅꯨꯄꯤꯗꯨ ꯃꯆꯤ ꯂꯦꯡꯂꯛꯏ꯫ ꯍꯥꯏꯅꯤꯡꯗꯅ ꯁꯨꯒꯠꯇꯨꯅ ꯂꯩ꯫ ꯃꯇꯧꯗꯨ ꯁꯨꯗꯤ ꯅꯣꯛꯇꯨꯅ ꯌꯦꯡꯂꯒ ꯆꯪꯁꯤꯜꯂꯛꯏ꯫ ꯃꯃꯥꯏ ꯃꯃꯤꯠ ꯇꯪꯈꯥꯏ ꯑꯃ ꯈꯨꯝꯂꯤꯕ ꯃꯁꯝꯗꯣ ꯇꯞꯅ ꯍꯥꯏꯒꯠꯄꯤꯔꯒ ꯍꯥꯏꯔꯛꯏ, "ꯍꯧꯒꯠꯂꯣ, ꯍꯧꯒꯠꯂꯣ꯫ ꯌꯥꯍꯧ ꯍꯥꯏꯕꯁꯤꯗꯤꯅꯦ, ꯑꯃꯨꯔꯛ ꯑꯅꯤꯔꯛ ꯉꯟꯅ ꯍꯧꯒꯠꯈ꯭ꯔꯕꯗꯤ ꯍꯩꯅꯕꯤ ꯑꯣꯏꯔꯛꯀꯗꯧꯔꯤꯕꯅꯤ꯫ ꯁꯤꯗꯒꯤꯗꯤꯅꯦ, ꯇꯞꯅ ꯇꯞꯅ ꯊꯣꯡꯕ ꯊꯥꯛꯄꯁꯨ ꯏꯃꯥꯁꯤꯅ ꯇꯝꯕꯤꯒꯦ꯫ ꯅꯨꯃꯤꯗꯥꯡꯒꯤ ꯙꯨꯛ ꯊꯥꯎꯃꯩꯁꯨ ꯏꯃꯥꯒ ꯄꯨꯟꯅ ꯀꯠꯁꯤꯀꯣ꯫" ꯎꯆꯤꯟ ꯅꯥꯆꯤꯟꯅ ꯅꯨꯄꯤꯗꯨ ꯃꯃꯤꯠ ꯄꯥꯡꯂꯛꯏ꯫ ꯂꯩꯔꯤꯕꯗꯨ ꯃꯤꯒꯤ ꯌꯨꯝꯅꯤ꯫ ꯃꯥ ꯌꯥꯍꯧ ꯊꯦꯡꯉꯦ ꯍꯥꯏꯕꯒꯤ ꯃꯤꯄꯥꯏꯕ ꯇꯧꯗꯦ꯫ ꯇꯟꯅ ꯇꯟꯅ ꯍꯧꯒꯠꯇꯨꯅ ꯐꯝꯃꯤ꯫ ꯃꯈ꯭ꯌꯥꯠ ꯑꯔꯥꯎꯕꯗꯨ ꯀꯥꯊꯣꯛꯂꯒ ꯍꯀꯝ ꯑꯃꯨꯛ ꯆꯜꯂꯝꯂꯒ ꯁꯨꯗꯦꯗ ꯇꯟꯅ ꯑꯣꯟꯁꯤꯜꯂꯛꯏ꯫ "ꯍꯌꯦꯡꯗꯒꯤ ꯉꯟꯒꯦ ꯏꯃꯥꯁꯦ꯫ ꯉꯔꯥꯡꯁꯨ ꯌꯥꯝꯕꯨꯡ ꯉꯥꯏꯕꯗ ꯑꯍꯤꯡ ꯇꯨꯝꯗꯦ ꯑꯩ꯫" ꯊꯃꯣꯏꯗ ꯅꯨꯡꯉꯥꯏꯇꯕ ꯐꯥꯎꯏ ꯁꯨꯗꯦꯗꯣ, ꯑꯗꯨꯕꯨ ꯎꯠꯄꯗꯤ ꯌꯥꯗꯕꯅ ꯅꯣꯛꯇꯨꯅ ꯍꯥꯏꯔꯛꯏ, "ꯂꯥꯛꯆꯅꯤꯗ, ꯏꯃꯥꯅ ꯇꯦꯂꯤꯐꯣꯟ ꯇꯧꯗꯨꯅꯅꯦ ꯀꯧꯈꯤꯕꯅꯤ꯫ ꯑꯁꯣꯝꯒꯤ ꯌꯨꯝꯒꯤꯗꯨꯁꯨ ꯊꯥꯗꯣꯛꯄ ꯍꯦꯛ ꯌꯥꯗꯕ꯫ ꯊꯕꯛ ꯁꯨꯕ ꯐꯥꯝ ꯁꯦꯟꯅꯕ ꯃꯤꯁꯤꯡꯗꯣ ꯈꯠꯅ ꯆꯩꯅꯕ ꯊꯣꯛꯏ ꯍꯥꯏꯕ ꯑꯃ ꯍꯥꯏꯔꯕꯅꯤꯅ, ꯑꯩꯈꯣꯏ ꯑꯃ ꯂꯩꯇ꯭ꯔꯒꯗꯤ ꯃꯇꯝꯒ ꯐꯠꯇꯕꯁꯤꯗ ꯇꯧꯔꯤꯕꯅꯤ꯫ ꯀꯩꯁꯨ ꯈꯜꯂꯨꯅꯨ ꯏꯆꯥꯁꯤꯗꯤ꯫" ꯐꯅ ꯍꯥꯏꯗꯨꯅꯁꯨ ꯁꯨꯙꯤꯒꯤ ꯋꯥꯗꯣ ꯏꯆꯥꯟ ꯍꯦꯛ ꯆꯥꯟꯅꯗꯦ꯫ ꯑꯗꯨꯕꯨ ꯑꯗꯨꯃꯛ ꯑꯇꯥꯛ ꯑꯐꯣꯡꯅꯔꯤ ꯃꯩꯔꯥꯕꯅ ꯊꯑꯣꯏꯅ ꯂꯩꯅꯤꯡꯗꯗꯨꯅ ꯆꯠꯈꯤꯕꯅꯤ ꯍꯥꯏꯕ ꯅꯨꯄꯤꯗꯨꯗꯤ ꯑꯋꯣꯏꯕ ꯑꯣꯏꯅ ꯈꯟꯗꯨꯅ ꯍꯥꯏꯔꯛꯏ꯫ "ꯑꯗꯨꯗꯤ ꯌꯨꯝ ꯑꯃꯗꯣ ꯀꯔꯤ ꯂꯝꯗꯅꯣ? ꯑꯩ ꯆꯠꯂꯨꯒꯦ ꯏꯃꯥꯁꯦ꯫" "ꯅꯠꯇꯦ, ꯃꯥꯕꯨ ꯉꯥꯎꯔꯕ꯭ꯔꯥ ꯍꯥꯏꯕ? ꯃꯀꯣꯛꯇꯣ ꯁꯦꯄ꯭ꯔꯩꯅꯅ ꯄꯥꯜꯂꯝꯒꯅꯤ ꯃꯥ꯫ ꯑꯗꯨꯝꯅ ꯑꯍꯤꯡ ꯂꯦꯛꯇꯨꯅ ꯂꯩꯅꯤ ꯍꯥꯏꯔꯗꯤ ꯃꯥꯒꯤ ꯅꯨꯄꯤ ꯄꯨꯔꯒ ꯆꯠꯄ ꯐꯩꯗꯅ꯫ ꯑꯇꯣꯞꯄ ꯅꯨꯄꯤ ꯂꯣꯟꯅ ꯄꯨꯔꯒ ꯂꯩꯃꯤꯟꯅꯒꯦ ꯇꯧꯔꯤꯖꯥꯠꯂꯣ ꯃꯥꯏꯗꯣ? ꯃꯗꯨ ꯃꯕꯨꯛ ꯀꯩꯁꯨ ꯐꯕ ꯅꯨꯄꯥ ꯅꯠꯇꯦ꯫" ꯁꯨꯙꯤ ꯅꯣꯛꯏ꯫ "ꯇꯧꯔꯣꯏꯗ, ꯇꯧꯔꯣꯏꯗ꯫ ꯌꯥꯗꯗꯨꯅ ꯇꯧꯔꯤꯕꯅꯤ꯫ ꯇꯥꯟꯖꯥ ꯍꯦꯛ ꯆꯥꯕꯗ ꯅꯪꯁꯨ ꯄꯨꯗꯨꯅ ꯍꯦꯛ ꯆꯠꯆꯅꯤ꯫ ꯋꯥꯔꯨꯅꯨ, ꯅꯪꯒꯤꯁꯨ ꯏꯃꯥ ꯂꯩꯔꯤꯗꯅ꯫ ꯑꯗꯨꯒꯤ ꯁꯔꯨꯛ ꯍꯧꯒꯠꯅꯕ ꯇꯧꯁꯤꯁꯦ꯫ ꯅꯁꯥ ꯅꯔꯨ ꯁꯦꯡꯗꯣꯛꯂꯒꯅꯦ ꯀꯨꯝꯊꯔꯛꯎ, ꯏꯃꯥꯒ ꯆꯥꯛ ꯊꯣꯡꯁꯤ꯫ ꯅꯅꯦꯍꯣꯏ ꯂꯩ ꯍꯥꯏꯗꯅꯁꯨꯅꯦ, ꯇꯉꯥꯏ ꯐꯗꯕ ꯈꯛ ꯅꯠꯇ꯭ꯔꯕꯗꯤ ꯃꯤꯕꯨ ꯄꯪꯁꯤꯟ ꯁꯤꯖꯤꯟꯅꯕꯁꯨ ꯐꯠꯇꯦ꯫" ꯁꯅꯥ ꯏꯕꯦꯝꯃꯗꯣ ꯃꯊꯥ ꯁꯥꯏ꯫ ꯑꯣꯟꯕ ꯍꯥꯏꯕꯕꯨ ꯃꯥꯗꯤ ꯃꯊꯛ ꯃꯈꯥ ꯑꯣꯜꯂꯕꯅꯤ꯫ ꯃꯥ ꯀꯥ ꯑꯗꯨꯗꯒꯤ ꯊꯣꯛꯅꯤꯡꯗꯦ꯫ ꯀꯥ ꯑꯗꯨꯗꯒꯤ ꯈꯣꯡ ꯍꯦꯛ ꯊꯥꯡꯗꯣꯛꯄ ꯃꯤꯀꯨꯞꯇ ꯁꯪꯁꯥꯔ ꯑꯃꯗ ꯂꯩꯕꯒꯨꯝ ꯐꯥꯎꯍꯜꯂꯤ꯫ ꯃꯃꯧꯒꯤ ꯍꯩꯅꯗꯕꯗꯣ ꯈꯪꯂꯕꯁꯨ ꯁꯨꯙꯤ ꯎꯄꯥꯏ ꯂꯩꯇꯕꯅ ꯍꯟꯖꯤꯟꯅ ꯑꯃꯨꯛ ꯍꯥꯏꯔꯛꯏ꯫ "ꯐꯔꯦ, ꯐꯔꯦ, ꯏꯃꯥꯁꯦ ꯀꯨꯝꯂꯒꯦ꯫ ꯁꯦꯅꯨ ꯂꯥꯛꯍꯧꯔꯕꯅꯤ, ꯑꯩ ꯃꯥꯕꯨ ꯑꯃꯨꯛ ꯊꯥꯒꯠꯂꯛꯀꯦ꯫ ꯅꯪꯅ ꯏꯔꯨꯖꯕ ꯂꯣꯏꯔꯒ ꯁꯦꯠꯅꯕ ꯐꯤꯗꯣ ꯁꯦꯅꯨꯅ ꯁꯤꯟꯖꯔꯝꯃꯁꯨ꯫" ꯁꯤ ꯍꯥꯏꯗꯨꯅ ꯁꯨꯙꯤ ꯍꯧꯒꯠꯂꯒ ꯊꯣꯛꯈ꯭ꯔꯦ꯫ ꯅꯍꯥꯟꯗꯒꯤ ꯇꯧꯔꯛꯂꯤꯕꯁꯤ ꯃꯍꯥꯛꯇꯤ ꯃꯪ ꯑꯃꯒꯨꯝ ꯇꯧꯔꯤ꯫ ꯁꯦꯠꯄ ꯆꯥꯕ ꯇꯥꯏꯑꯣꯟꯅꯩ꯫ ꯈ꯭ꯋꯥꯏꯒꯤ ꯃꯊꯛꯁꯤꯗ ꯂꯨꯍꯣꯡꯕ ꯅꯨꯃꯤꯠꯇꯨꯗꯒꯤ ꯃꯄꯨꯔꯣꯏꯕꯒꯤ ꯃꯁꯛ ꯎꯗ꯭ꯔꯤ꯫ ꯑꯗꯨꯕꯨ ꯁꯅꯥ ꯏꯕꯦꯝꯃ ꯑꯍꯦꯟꯕ ꯃꯇꯧ ꯎꯠꯇꯅ ꯃꯥꯒꯤ ꯊꯣꯛꯄ ꯂꯩꯔꯤ꯫ ꯃꯈꯥꯗꯅ ꯀꯝꯗꯧꯔꯤ? ꯁꯨꯙꯤꯗꯤ ꯃꯀꯨꯒ ꯑꯣꯟꯁꯤꯟꯅꯒꯅꯤ ꯈꯟꯕꯗ ꯃꯝꯂꯕꯅꯤ꯫ ꯌꯥꯏꯁ꯭ꯀꯨꯜ ꯄꯣꯛꯄꯗꯤ ꯁꯥꯎꯕ ꯍꯥꯏꯕꯕꯨ ꯃꯅꯥ ꯄꯥꯏꯕ ꯌꯥꯗ꯭ꯔꯕꯅꯤ꯫ ꯁꯅꯥ ꯏꯕꯦꯝꯃꯅ ꯇꯨꯃꯤꯟꯅ ꯍꯣꯏ ꯃꯥꯏ ꯍꯥꯏꯗ ꯃꯥꯒꯤ ꯊꯣꯛꯄ ꯂꯩꯕꯁꯤꯗ ꯃꯈꯣꯏꯅ ꯑꯍꯦꯟꯕ ꯃꯇꯧ ꯎꯠꯇꯕꯅꯤ꯫ ꯍꯥꯏꯅ ꯍꯥꯏꯅ ꯍꯟꯖꯤꯟ ꯍꯟꯖꯤꯟ ꯍꯧꯖꯤꯛꯁꯨ ꯃꯥꯒꯤ ꯀꯥꯗ ꯉꯥꯡꯂꯤ꯫ ꯄꯦꯔꯦ ꯊꯣꯛꯄ ꯃꯈꯩ ꯁꯥꯎꯔꯤ꯫ "ꯃꯥꯒꯤꯗꯣ ꯑꯩꯕꯨ ꯎꯁꯤꯠꯇ꯭ꯔꯤꯕꯅꯤ꯫ ꯑꯩꯅ ꯃꯐꯝꯗꯨꯗ ꯂꯥꯛꯂꯕꯗꯤ ꯃꯥ ꯑꯐꯕ ꯑꯣꯏꯔꯣꯏ꯫ ꯉꯁꯤꯒꯤ ꯅꯨꯃꯤꯠꯇ ꯌꯨꯝꯗ ꯂꯥꯛꯅꯕ ꯈꯪꯍꯜꯂꯨ꯫ ꯍꯞꯇꯥ ꯑꯃ ꯑꯅꯤꯁꯤ ꯃꯤꯁꯤ ꯃꯤꯅꯥ ꯈꯠꯅ ꯆꯩꯅꯕ ꯈꯔ ꯂꯦꯞꯄꯤ ꯍꯥꯏꯅ ꯃꯊꯥ ꯏꯪꯂꯗ꯭ꯔꯥ ꯈꯜꯂꯒ ꯃꯥꯅ ꯑꯩꯕꯨ ꯃꯊꯥ ꯑꯃꯨꯛ ꯁꯥꯍꯜꯂꯦꯗꯅ꯫" ꯌꯥꯏꯁ꯭ꯀꯨꯜ ꯄꯣꯛꯄꯅ ꯃꯥꯕꯨ ꯀꯧꯔꯛꯏ ꯇꯥꯕꯗ ꯂꯥꯏ ꯀꯣꯇꯤ 100 ꯅꯤꯡꯂꯒ ꯂꯥꯛꯄ ꯔꯣꯕꯔꯠꯇꯣ ꯁꯣꯔ ꯍꯣꯟꯕꯣꯏ ꯍꯣꯟꯗꯕꯣꯏ ꯇꯥꯔꯝꯕꯗꯒꯤ ꯈꯨꯝꯃꯤ꯫ ꯍꯣꯏ ꯗꯧꯁꯤ, ꯑꯩ ꯍꯧꯖꯤꯛꯃꯛ ꯆꯠꯂꯒ ꯍꯥꯏꯔꯨꯒꯦ꯫" "ꯍꯥꯏꯔꯨꯕ ꯅꯠꯇꯦ, ꯉꯁꯤꯃꯛ ꯄꯨꯔꯒ ꯂꯥꯛꯇꯧꯅꯤ꯫ ꯋꯥꯐꯝꯁꯤ ꯃꯟꯗꯤꯡꯕꯝ ꯈꯪꯂꯛꯂꯗꯤ ꯑꯩꯕꯨ ꯀꯔꯤꯅꯤ ꯈꯟꯈꯤꯅꯤ? ꯃꯥꯒꯤ ꯄꯦꯟꯗꯕꯗꯨꯅ ꯑꯣꯏꯕ ꯌꯥꯕ꯭ꯔꯥ? ꯅꯠꯇꯦ, ꯃꯥꯅ ꯄꯥꯝꯂꯤꯕꯁꯤ ꯄꯟꯈꯥꯏꯖꯝꯒꯤ ꯅꯨꯄꯤꯃꯆꯥꯗꯨꯔꯥ? ꯃꯗꯨ ꯐꯪꯗꯕꯒꯤꯔꯣ ꯃꯥꯅ ꯍꯦꯜꯂꯤꯕ ꯂꯝꯁꯦ?" "ꯑꯗꯨꯒꯤꯗꯤ ꯑꯣꯏꯔꯝꯃꯣꯏꯗ꯫ ꯃꯥꯗꯤ ꯊꯥꯏꯅꯗꯒꯤ ꯅꯨꯄꯤ ꯊꯤꯔꯣꯏꯅ ꯑꯗꯨꯝ ꯍꯥꯏꯕꯅꯤ꯫ ꯃꯌꯥꯝꯅ ꯅꯝꯗꯅ ꯂꯨꯍꯣꯡꯕꯤꯕꯁꯤꯗ ꯁꯥꯎꯔꯤ ꯑꯣꯏꯔꯝꯅꯤ ꯗꯧꯁꯤ꯫" ꯄꯥꯎꯈꯨꯝ ꯑꯗꯨ ꯃꯇꯥꯡ ꯆꯥꯈꯤꯗ꯭ꯔꯦ꯫ ꯌꯥꯏꯁ꯭ꯀꯨꯜ ꯄꯣꯛꯄ ꯁꯥꯎꯅ ꯌꯦꯡꯂꯛꯏ꯫ ꯑꯃꯗꯨꯁꯨ ꯀꯤꯔꯛꯇꯨꯅ ꯋꯥꯍꯪ ꯑꯣꯏꯅ ꯍꯪꯖꯤꯜꯂꯤ꯫ "ꯁꯅꯥꯗꯤ ꯀꯝꯗꯧꯔꯤ ꯗꯧꯁꯤ? ꯑꯁꯣꯝ ꯃꯟꯗꯤꯡꯕꯝ ꯂꯣꯝꯗꯒ ꯄꯥꯎ ꯍꯥꯏꯔꯝꯒꯗ꯭ꯔꯥ?" ꯌꯥꯏꯁ꯭ꯀꯨꯜ ꯄꯣꯛꯄ ꯁꯣꯔ ꯋꯥꯅ ꯍꯣꯟꯊꯔꯒ ꯁꯥꯎꯅꯤꯡꯕꯗꯨ ꯐꯥꯊꯩ꯫ "ꯂꯨꯍꯣꯡꯕ ꯅꯨꯃꯤꯠꯇꯒꯤ ꯃꯄꯨꯔꯣꯏꯕꯅ ꯌꯨꯝꯗ ꯍꯟꯖꯤꯜꯂꯛꯇꯕꯗ ꯃꯊ꯭ꯋꯥꯏ ꯅꯨꯡꯉꯥꯏꯒꯗꯕ ꯅꯨꯄꯤ ꯂꯩꯔꯣꯏ꯫ ꯑꯗꯨꯕꯨ ꯑꯉꯥꯡꯁꯤꯗꯤ ꯄꯦꯟꯗꯕ ꯅꯨꯡꯉꯥꯏꯇꯕ ꯂꯣꯠꯁꯤꯜꯂꯒ ꯇꯨꯃꯤꯟꯅ ꯂꯩꯖꯔꯤ꯫ ꯃꯥꯅ ꯇꯨꯃꯤꯟꯅ ꯂꯩ ꯍꯥꯏꯗꯨꯅꯁꯨ ꯑꯩꯅ ꯇꯨꯃꯤꯟꯅ ꯂꯩꯒꯗꯕ ꯅꯠꯇꯦ꯫ ꯂꯝꯍꯦꯟꯕ ꯅꯨꯄꯥꯗꯨ ꯆꯠꯁꯤ ꯍꯥꯏꯌꯨ꯫ ꯌꯥꯗ꯭ꯔꯕꯗꯤꯅꯦ, ꯌꯥꯗꯕꯒꯤ ꯊꯕꯛ ꯆꯞ ꯆꯥꯅ ꯇꯧꯅꯤ꯫" ꯔꯣꯕꯔꯠꯇꯤ ꯍꯧ ꯊꯥꯗꯨꯅ ꯆꯦꯟꯅꯤꯡꯂꯦ꯫ ꯃꯥ ꯃꯩꯔꯥꯕꯕꯨ ꯁꯥꯎꯅꯤꯡꯗꯕꯗꯤ ꯅꯠꯇꯦ꯫ ꯑꯗꯨꯕꯨ ꯋꯥꯐꯝꯁꯤ ꯃꯩꯔꯥꯕꯒꯤ ꯄꯔꯁꯅꯦꯜ ꯃꯦꯇꯔꯅꯤ ꯍꯥꯏꯗꯨꯅ ꯃꯥ ꯃꯩꯔꯥꯕꯕꯨꯗꯤ ꯆꯩꯗꯦ꯫ ꯌꯥꯏꯁ꯭ꯀꯨꯜ ꯄꯣꯛꯄꯒꯤ ꯈꯣꯟꯊꯤ ꯆꯥꯕ ꯂꯣꯏꯔꯗꯨꯅ ꯆꯠꯂꯒꯦ ꯈꯟꯅ ꯍꯧꯒꯠꯂꯛꯏ꯫ ꯁꯣꯐꯥꯗ ꯐꯝꯂꯒ ꯆꯨꯝꯗ꯭ꯔꯤꯡ ꯌꯦꯡꯂꯤꯕ ꯌꯥꯏꯁ꯭ꯀꯨꯜ ꯄꯣꯛꯄꯅ ꯀꯜꯂꯞꯅ ꯍꯥꯏꯍꯧꯏ, ꯃꯍꯥꯛ ꯇꯥꯅꯕ ꯃꯑꯣꯡꯗ꯫ "ꯃꯁꯤꯃꯁꯨ ꯇꯝꯃꯨ, ꯅꯁꯥꯃꯛꯁꯨ ꯇꯥꯎ꯫ ꯁꯥꯍꯦꯕꯁꯤꯡꯅ ꯑꯩꯒꯤ ꯏꯊꯛꯇ ꯋꯥ ꯉꯥꯡꯕ ꯌꯥꯕ ꯃꯔꯝ ꯑꯃ ꯊꯝꯅꯕ ꯍꯣꯠꯅꯒꯅꯨ꯫ ꯑꯣꯏꯔꯝꯕ ꯌꯥꯏ, ꯑꯣꯏꯔꯝꯗꯕ ꯌꯥꯏ꯫ ꯑꯗꯨꯕꯨ ꯍꯧꯒꯠꯂꯛꯂꯤꯕ ꯏꯔꯥꯡꯁꯤꯒꯤ ꯃꯔꯨꯝꯗ ꯂꯩꯔꯤꯕ ꯃꯤꯔꯣꯠꯄ ꯃꯌꯥꯝ ꯃꯔꯛꯁꯤꯗ ꯅꯈꯣꯏ ꯌꯥꯎꯔꯝꯂꯕꯗꯤ ꯑꯩꯕꯨ ꯐꯠꯇꯦ ꯍꯥꯏꯒꯅꯨ꯫" ꯔꯣꯕꯔꯠ ꯃꯀꯣꯛ ꯇꯞꯅ ꯅꯣꯝꯂꯝꯂꯒ ꯊꯣꯔꯛꯂꯦ꯫ ꯃꯥ ꯋꯥꯈꯜ ꯈꯔ ꯈꯜꯂꯤ꯫ ꯑꯃꯨꯛꯅ ꯂꯨꯁꯤꯟꯅ, ꯑꯃꯨꯛꯅ ꯂꯥꯏꯊꯣꯛꯅ꯫ ꯋꯥꯈꯜ ꯈꯟꯅ ꯈꯟꯅ ꯀꯨꯝꯊꯔꯛꯏ꯫ ꯃꯤ ꯈꯔ ꯅꯥꯛ ꯌꯦꯠꯇ ꯍꯪꯒꯠ ꯍꯟꯗꯥ ꯆꯠꯅꯩ꯫ ꯃꯥ ꯌꯦꯡꯁꯤꯜꯂꯨꯗꯦ꯫ ꯊꯣꯡꯖꯥꯎ ꯑꯗꯨ ꯌꯧꯔꯝꯗꯥꯏ ꯃꯥꯡꯗ ꯂꯩꯔꯤꯕ ꯁ꯭ꯇꯦꯌꯔꯀꯦꯁꯇꯨꯗ ꯌꯦꯡꯈꯠꯂꯨꯏ꯫ ꯈꯣꯡꯊꯥꯡ ꯆꯞ ꯂꯦꯞꯄꯤ꯫ ꯁꯦꯅꯨ ꯂꯦꯝꯕꯤꯅ ꯆꯦꯛꯁꯤꯟꯅ ꯁꯦꯠꯄꯤꯔꯛꯄ ꯃꯣꯔꯣꯛ ꯑꯇꯥꯎꯕ ꯃꯆꯨꯒꯤ ꯐꯅꯦꯛ, ꯃꯗꯨꯒꯤ ꯖꯨꯔꯥ ꯑꯣꯏꯅ ꯏꯜꯂꯤꯕ ꯃꯣꯔꯣꯛ ꯑꯇꯥꯎꯕ ꯃꯆꯨꯒꯤ ꯏꯅꯐꯤ, ꯉꯧꯔꯣꯛ ꯍꯦꯛ ꯉꯧꯕ ꯀꯨꯆꯨꯗꯨꯗ ꯁꯦꯠꯂꯤꯕ ꯐꯤꯖꯣꯜ ꯑꯗꯨꯅ ꯁꯪꯒꯣꯝꯗ ꯆꯨꯍꯤꯡ ꯍꯥꯏꯕꯒꯨꯝꯂꯦ꯫ ꯃꯀꯣꯛ ꯈꯖꯤꯛꯇꯪ ꯀꯨꯞꯂꯒ ꯁ꯭ꯇꯦꯌꯔꯗꯨꯗꯒꯤ ꯀꯨꯝꯊꯔꯛꯂꯤꯕꯗꯣ ꯎꯕꯗ ꯉꯥꯏꯍꯥꯛꯇꯤ ꯀꯥꯎꯊꯣꯛꯂꯨꯏ꯫ ꯃꯍꯥꯛ ꯑꯁꯦ ꯀꯅꯥꯅꯣ? ꯒ꯭ꯌꯥꯟ ꯃꯦꯟ ꯇꯥꯗꯕ ꯃꯤꯍꯨꯜ ꯑꯗꯨꯅ ꯃꯄꯨꯡ ꯐꯥꯔꯛꯇ꯭ꯔꯤꯉꯩꯗ ꯂꯩꯖꯕꯤ ꯄꯥꯡꯒꯜ ꯐꯨꯗꯣꯛꯂꯒ ꯃꯥꯏꯊꯣꯡꯗꯨ ꯍꯨꯠ ꯂꯩꯊꯣꯛꯏ꯫ ꯑꯗꯨꯒ ꯆꯨꯝꯗ꯭ꯔꯤꯡ ꯊꯣꯔꯛꯂꯦ꯫ ꯂꯥꯏꯖꯁꯨ ꯁꯦꯅꯨꯂꯦꯝꯕꯤ ꯄꯨꯗꯨꯅ ꯆꯥꯛꯈꯨꯝꯂꯣꯝꯗ ꯆꯨꯝꯗ꯭ꯔꯤꯡ ꯆꯪꯈꯤ꯫ ꯏꯊꯟꯇ ꯂꯩꯔꯒ ꯅꯨꯡꯉꯥꯏꯕ ꯃꯁꯤꯁꯨ ꯅꯤꯁꯥ ꯑꯃꯅꯤ꯫ ꯑꯩꯒꯤ ꯁꯪꯁꯥꯔꯗ ꯍꯤꯡꯂꯒ ꯊꯃꯣꯏꯅ ꯍꯦꯟꯅ ꯄꯦꯟꯕꯒꯨꯝꯅ ꯀꯔꯤꯒꯨꯝꯕ ꯀꯥꯟꯗꯁꯨ ꯐꯥꯎꯏ꯫ ꯏꯍꯥꯡ ꯍꯥꯡꯕ ꯃꯥꯂꯪ ꯑꯃꯗ ꯏꯇꯥꯎ ꯇꯥꯎꯕ ꯀꯣꯡꯒꯣꯜꯒꯨꯝ ꯄꯨꯛꯅꯤꯡ ꯑꯁꯦ ꯄꯤꯛꯁꯤꯟꯈꯤꯕ꯫ ꯑꯗꯨꯕꯨ ꯃꯊꯧ ꯆꯤꯜꯂꯕ ꯋꯥꯈꯜꯅ ꯑꯆꯤꯛꯄ ꯑꯍꯥꯡꯕ ꯑꯗꯨꯕꯨ ꯀꯩꯗꯧꯅꯨꯡꯗ ꯅꯥꯏꯇꯣꯝ ꯇꯥꯍꯟꯗꯦ꯫ ꯈꯜꯂꯤ ꯋꯥꯈꯜ ꯀꯌꯥ, ꯌꯥꯠꯂꯤ ꯄꯣꯠꯂꯝ ꯍꯟꯖꯤꯟ ꯍꯟꯖꯤꯟ꯫ ꯑꯁꯤꯒꯨꯝꯕ ꯐꯤꯂꯤꯡ ꯑꯃꯕꯨ ꯃꯩꯔꯥꯕꯅ ꯈꯛ ꯀꯥꯎꯕ ꯉꯝꯗꯦ꯫ ꯂꯩꯕꯥꯛ ꯃꯥꯡꯗ ꯂꯨꯍꯣꯡꯗꯨꯅ ꯃꯍꯥꯛ ꯑꯁꯦ ꯅꯨꯄꯤ ꯊꯤꯔꯕ ꯅꯨꯄꯥ ꯑꯃꯒꯤ ꯃꯤꯡꯊꯣꯜ ꯍꯦꯛ ꯐꯪꯈꯤꯕ ꯅꯨꯃꯤꯠ ꯑꯗꯨꯗꯒꯤ ꯄꯟꯈꯥꯏꯁꯝꯗ ꯈꯣꯡꯒꯨꯜ ꯇꯥꯈꯤꯗ꯭ꯔꯦ꯫ ꯋꯥꯈꯜꯗꯤ ꯌꯥꯝꯅ ꯈꯜꯂꯤꯕꯅꯤ, ꯑꯗꯨꯕꯨ ꯄꯨꯝꯅꯃꯛꯁꯤꯗꯒꯤ ꯍꯦꯟꯅ ꯃꯔꯨ ꯑꯣꯏꯕ ꯃꯩꯔꯥꯕꯒꯤ ꯃꯐꯝꯗ ꯂꯩ꯫ ꯑꯗꯨꯕꯨ ꯇꯥꯡꯂꯕ ꯁꯥꯄꯣꯟꯅ ꯏꯔꯨꯖꯗꯨꯅꯁꯨ ꯀꯣꯛꯄ ꯌꯥꯔꯔꯣꯏꯗꯕ ꯏꯕꯦꯝꯃ ꯁꯅꯥꯒꯤ ꯃꯄꯨꯔꯣꯏꯕꯅꯤ ꯍꯥꯏꯕ ꯃꯤꯡꯊꯣꯜ ꯑꯃꯗꯤ ꯃꯁꯥꯗ ꯅꯞꯇꯨꯅ ꯂꯩꯔꯦ꯫ ꯋꯥꯈꯜ ꯈꯟꯅ ꯈꯟꯅ ꯁꯥꯔꯤ ꯑꯦꯝꯐꯔꯥ ꯗꯤꯖꯥꯏꯟꯒꯤ ꯐ꯭ꯂꯥꯋꯔ ꯚꯦꯁ, ꯕ꯭ꯂꯨ ꯃꯆꯨꯒꯤ ꯁ꯭ꯋꯦꯇꯔ ꯃꯊꯛꯇ ꯑꯉꯧꯕ ꯑꯦꯄ꯭ꯔꯣꯟ ꯑꯃ ꯂꯤꯠꯂꯤ꯫ ꯆꯐꯨ ꯁꯥꯕꯒꯤ ꯂꯩꯈꯣꯝ ꯃꯆꯦꯠ ꯃꯆꯦꯠ ꯇꯩꯔꯤꯕꯗꯣ ꯅꯥꯆꯨꯡꯗꯅ ꯄꯨꯛꯅꯤꯡ ꯆꯪꯅ ꯁꯦꯝꯂꯤ꯫ ꯑꯀꯨꯠ ꯑꯇꯣꯡ ꯂꯩꯇꯕꯅ ꯎꯪꯗꯨꯅ ꯁꯦꯝꯃꯤ, ꯃꯥꯏꯀꯩ ꯈꯨꯗꯤꯡ ꯀꯨꯞꯅ ꯌꯦꯡꯗꯨꯅ꯫ ꯑꯗꯨꯕꯨ ꯈꯪꯇꯤꯟ ꯊꯤꯜꯂꯛꯄ ꯊꯣꯡꯒꯤ ꯈꯣꯟꯖꯦꯜꯗ ꯃꯩꯔꯥꯕ ꯃꯈꯨꯠ ꯂꯦꯞꯄꯤ꯫ ꯃꯁꯥꯗꯨ ꯂꯦꯡꯗꯦ꯫ ꯔꯨꯝ ꯑꯗꯨꯒꯤ ꯃꯄꯥꯟꯗꯒꯤ ꯈꯣꯟꯖꯦꯜ ꯑꯃꯅ ꯍꯥꯏꯔꯛꯏ, "ꯑꯩꯅꯦ ꯌꯥꯝꯕꯨꯡ, ꯅꯥꯎꯕꯒꯤ ꯄꯥꯎ ꯄꯨꯔꯛꯄꯅꯤ꯫" ꯇꯧꯔꯝꯕ ꯃꯊꯧꯗꯨ ꯇꯣꯛꯂꯒ ꯊꯣꯡꯂꯣꯝꯗ ꯑꯣꯟꯁꯤꯜꯂꯒ ꯍꯥꯏꯔꯛꯏ, "ꯃꯅꯨꯡ ꯆꯪꯉꯨ꯫" ꯊꯪꯅꯕ ꯃꯤꯀꯨꯞꯇ ꯅꯨꯄꯥꯗꯨ ꯃꯅꯨꯡ ꯆꯪꯁꯤꯜꯂꯛꯏ꯫ ꯊꯣꯡꯗꯨ ꯆꯦꯠꯅ ꯃꯅꯨꯡꯗꯒꯤ ꯂꯣꯟꯁꯤꯜꯂꯤ꯫ ꯃꯩꯔꯥꯕ ꯋꯥꯍꯪ ꯌꯧ ꯌꯧ ꯍꯪꯂꯛꯇꯦ, ꯃꯃꯤꯠꯅꯇꯪ ꯌꯦꯡꯂꯛꯏ꯫ ꯏꯪꯒꯤꯠ ꯑꯗꯨꯗ ꯅꯨꯄꯥꯗꯨꯁꯨ ꯒ꯭ꯌꯥꯟ ꯇꯥꯔꯗꯨꯅ ꯍꯥꯏꯔꯛꯏ, "ꯀꯪꯂꯥꯗ ꯊꯧꯗꯣꯛ ꯊꯣꯛꯄ ꯅꯨꯃꯤꯠꯇꯨꯗ ꯑꯉꯥꯡꯗꯨ ꯕ꯭ꯔꯤꯇꯤꯁꯁꯤꯡꯅ ꯃꯤꯇꯤꯡ ꯍꯦꯛ ꯍꯦꯛ ꯇꯧꯕ ꯑꯣꯐꯤꯁ ꯃꯅꯥꯛꯇ ꯂꯩꯕ ꯎꯔꯝꯃꯤ ꯍꯥꯏ꯫ ꯃꯈꯣꯏꯒꯤ ꯀꯔꯤ ꯑꯔꯣꯟ ꯑꯊꯨꯞ ꯇꯥꯈꯤꯕꯅꯣ ꯈꯪꯗꯦ꯫ ꯅꯨꯃꯤꯗꯥꯡ ꯋꯥꯏꯔꯝ ꯃꯈꯣꯏ ꯈꯔ ꯂꯥꯛꯂꯒ ꯏꯕꯦꯝꯃ ꯁꯅꯥꯒꯤ ꯄꯣꯠ ꯍꯨꯔꯥꯜꯂꯦ ꯍꯥꯏꯕꯒꯤ ꯃꯔꯥꯜ ꯄꯤꯁꯤꯜꯂꯒ ꯑꯣꯏꯔ ꯃꯥꯜꯂꯦ ꯌꯨꯝꯗꯒꯤ ꯃꯣꯏꯅ ꯄꯨꯈꯤꯕꯗꯣ꯫ ꯅꯨꯃꯤꯠꯇꯨ ꯁꯅꯥ ꯏꯕꯦꯝꯃꯒꯤ ꯒꯥꯔꯤ ꯇꯣꯡꯂꯨꯕꯒ ꯃꯔꯥꯜꯗꯨ ꯏꯆꯥꯟꯗ ꯆꯥꯟꯅꯈ꯭ꯔ ꯃꯥꯜꯂꯦ꯫" ꯃꯩꯔꯥꯕ ꯋꯥꯈꯜ ꯉꯥꯏꯍꯥꯛ ꯈꯟꯗꯨꯅ ꯇꯨꯃꯤꯟ ꯂꯩꯔꯝꯂꯒ ꯍꯪꯂꯛꯏ, "ꯑꯉꯥꯡ ꯄꯨꯈꯤꯕꯁꯤ ꯀꯅꯥ ꯀꯅꯥ ꯈꯪꯍꯧꯏ ꯄꯣꯏꯔꯩ? ꯇꯣꯟ ꯈꯛꯇꯔꯥ?" "ꯍꯣꯏ ꯌꯥꯝꯕꯨꯡ, ꯇꯣꯟꯗꯣꯟ ꯁꯅꯥꯅ ꯀꯞꯄꯛꯄꯗꯒꯤ ꯃꯤ ꯈꯪꯅꯔꯛꯄ ꯑꯣꯏꯔ ꯃꯥꯜꯂꯦ꯫ ꯃꯌꯥꯝꯅ ꯆꯪꯁꯤꯟꯕꯗꯗꯤ ꯃꯤꯁꯤꯡꯗꯨꯅ ꯑꯉꯥꯡꯗꯨ ꯄꯨꯈ꯭ꯔꯕ ꯃꯇꯨꯡꯅꯤ꯫ ꯍꯥꯏꯐꯝ ꯈꯪꯗꯅ ꯍꯦꯛ ꯋꯥꯍꯜꯂꯤ ꯃꯥꯕꯨ꯫ ꯃꯤꯑꯣꯏꯕ ꯑꯣꯏꯔꯨꯕꯅ ꯅꯣꯡꯃꯒꯤ ꯃꯊꯧ ꯀꯥꯏꯗꯅ ꯇꯧꯏ꯫ ꯑꯗꯨꯕꯨ ꯑꯉꯥꯡ ꯑꯗꯨꯕꯨ ꯅꯤꯡꯁꯤꯡꯂꯛꯄꯗ ꯃꯩꯔꯥꯕ ꯇꯧꯐꯝ ꯈꯪꯗꯦ꯫ ꯁꯣꯔ ꯍꯣꯟꯊꯗꯨꯅ ꯃꯁꯥꯅ ꯃꯁꯥꯕꯨ ꯐꯥꯊꯕ ꯈꯛꯇꯅ ꯃꯁꯔꯨꯛ ꯑꯣꯏꯗꯨꯅ ꯇꯞꯅ ꯑꯃꯨꯛ ꯍꯥꯏꯔꯛꯏ, "ꯊꯤꯕ ꯂꯦꯞꯀꯅꯨ ꯑꯉꯥꯡꯗꯣ꯫ ꯃꯆꯤꯜ ꯃꯨꯄꯥ ꯈꯛꯇ ꯂꯩꯕꯅꯤ꯫ ꯅꯥꯎꯕ ꯂꯩꯇ꯭ꯔꯗꯤ ꯃꯆꯦꯗꯣ ꯉꯥꯎꯔꯝꯂꯅꯤ꯫ ꯅꯣꯏ ꯈꯔ ꯆꯪꯉꯒ ꯑꯋꯥꯠ ꯑꯄꯥ ꯍꯪꯕꯤꯌꯨ꯫ ꯅꯥꯎꯕꯕꯨ ꯐꯪꯅꯕ ꯊꯤꯔꯤ ꯍꯥꯏꯌꯨ꯫ ꯂꯣꯟꯅ ꯄꯥꯎ ꯇꯝꯃꯨ꯫ ꯑꯩꯈꯣꯏꯅ ꯑꯉꯥꯡꯗꯨ ꯊꯤꯔꯤ ꯍꯥꯏꯕ ꯋꯥ ꯋꯥ ꯂꯥꯎꯕ ꯌꯥꯔꯣꯏ꯫" "ꯐꯅꯤ ꯌꯥꯝꯕꯨꯡ, ꯑꯋꯥꯠ ꯑꯄꯥꯗꯤ ꯇꯣꯏꯅ ꯍꯪꯕꯅꯤ꯫ ꯑꯗꯣ ꯇꯣꯟꯗꯣꯟ ꯁꯅꯥꯗꯤ ꯌꯥꯝꯕꯨꯡꯕꯨ ꯇꯣꯏꯅ ꯍꯪꯉꯤ꯫ ꯀꯔꯤꯒꯤ ꯂꯥꯛꯇ꯭ꯔꯤꯅꯣ ꯍꯥꯏꯍꯧꯏ꯫" ꯃꯩꯔꯥꯕ ꯃꯃꯤꯠ ꯇꯞꯅ ꯎꯏꯁꯤꯜꯂꯒ ꯉꯥꯏꯍꯥꯛ ꯂꯩ꯫ ꯃꯥ ꯈꯪꯉꯤ ꯇꯣꯟꯅ ꯃꯥꯕꯨ ꯋꯥꯔꯧꯔꯝꯒꯅꯤ ꯍꯥꯏꯕ꯫ ꯑꯗꯨꯕꯨ ꯃꯥꯅ ꯇꯣꯟꯒꯤ ꯑꯣꯏꯅ ꯐꯥꯎꯔꯤꯕ ꯏꯍꯨꯜꯁꯦ ꯀꯔꯤꯅꯣ ꯍꯥꯏꯕ ꯃꯁꯥ ꯐꯥꯎꯕ ꯈꯪꯖꯗꯦ꯫ ꯃꯥꯕꯨ ꯎꯅꯤꯡꯕꯒꯤ ꯋꯥꯕ ꯊꯃꯣꯏ ꯅꯠꯇꯦ꯫ ꯀꯔꯤ ꯆꯥꯔꯝꯒꯅꯤ, ꯀꯔꯤ ꯑꯋꯥꯠ ꯑꯄꯥ ꯂꯩꯔꯝꯒꯅꯤ ꯈꯟꯅ ꯋꯥꯕꯅꯤ꯫ ꯃꯥꯁꯨ ꯄꯥꯎꯈꯨꯝ ꯑꯃ ꯄꯤꯈꯤꯒꯦ ꯈꯟꯅ ꯄꯣꯏꯔꯩꯗ ꯁꯤꯟꯅꯒꯦ ꯍꯦꯛ ꯇꯧꯕꯒ ꯊꯣꯡꯗꯨ ꯄ꯭ꯔꯞ ꯄ꯭ꯔꯞ ꯑꯃꯨꯛ ꯊꯤꯜꯂꯛꯏ꯫ ꯃꯐꯝꯗꯨꯗ ꯊꯕꯛ ꯁꯨꯗꯨꯅ ꯂꯩꯕ ꯅꯨꯄꯥ ꯑꯣꯏꯔ ꯃꯥꯜꯂꯦ, ꯆꯤꯔꯣꯜꯒꯨꯝ ꯂꯣꯟꯅ ꯍꯥꯏꯔꯛꯏ, "ꯌꯥꯝꯕꯨꯡ, ꯃꯄꯥꯟꯗ ꯑꯝꯇ ꯊꯣꯛꯄꯤꯔꯛꯎ꯫ ꯌꯥꯝꯕꯨꯡ ꯎꯅꯕ ꯃꯤ ꯂꯥꯛꯍꯧꯏ꯫" ꯃꯤ ꯂꯥꯛꯍꯧꯏ ꯍꯥꯏꯕꯗꯨꯗ ꯁꯨꯞꯂꯦ꯫ ꯃꯈꯣꯏꯒꯤ ꯃꯤ ꯂꯥꯛꯂꯕꯗꯤ ꯃꯃꯤꯡ ꯄꯟꯗꯨꯅ ꯈꯪꯍꯜꯂꯛꯀꯅꯤ꯫ ꯃꯤ ꯂꯥꯛꯂꯦ ꯍꯥꯏꯕꯗꯨꯗ ꯃꯤꯇꯣꯞꯅꯤ ꯍꯥꯏꯕ ꯚꯥꯞ ꯇꯥꯔꯗꯨꯅ ꯃꯩꯔꯥꯕ ꯂꯤꯠꯂꯤꯕ ꯑꯦꯄ꯭ꯔꯣꯟꯗꯨ ꯐꯠ ꯂꯧꯊꯣꯛꯏ꯫ ꯈꯣꯡꯀꯥꯞꯇꯨꯅ ꯅꯥꯀꯜ ꯑꯃꯗ ꯆꯪꯁꯤꯟꯗꯨꯅ ꯕꯥꯁꯤꯟꯗꯨꯗ ꯃꯈꯨꯠꯇꯣ ꯁꯦꯡꯅ ꯍꯥꯝꯃꯤ꯫ ꯆꯐꯨ ꯁꯥꯐꯝ ꯑꯗꯨꯗꯒꯤ ꯂꯩꯈꯣꯝ ꯃꯆꯦꯠ ꯑꯃ ꯐꯥꯎꯕ ꯄꯛꯍꯟꯗ ꯃꯩꯔꯥꯕ ꯇꯞꯅ ꯊꯣꯔꯛꯏ꯫ ꯃꯈꯣꯏꯒꯤ ꯑꯣꯏꯕ ꯌꯨꯝ ꯏꯪꯈꯣꯜ ꯌꯥꯝꯅ ꯂꯩ, ꯑꯗꯨꯕꯨ ꯃꯐꯝꯁꯤꯗ ꯈꯛꯇꯅꯤ ꯃꯥꯅ ꯇꯣꯏꯅ ꯂꯩꯅꯤꯡꯕ꯫ ꯌꯨꯝꯗ ꯑꯋꯥꯡꯕ ꯗꯂꯥꯟ ꯃꯊꯣꯜ ꯃꯊꯣꯜ ꯅꯠꯇꯦ, ꯃꯊꯛ ꯃꯈꯥ ꯈꯛꯇꯃꯛ ꯁꯥꯏ꯫ ꯑꯔꯪ ꯑꯔꯥꯛ ꯊꯣꯏꯅ ꯎꯇꯧꯗꯦ, ꯃꯇꯝ ꯑꯃꯒꯤ ꯑꯔꯤꯕ ꯗꯂꯥꯟꯒꯨꯝ ꯇꯧꯏ꯫ ꯐꯛꯂꯥꯟꯒꯤ ꯁꯔꯨꯛꯇ ꯑꯁꯪꯕ ꯎꯔꯤꯅ ꯀꯣꯌꯦꯠ ꯌꯦꯠꯁꯤꯜꯂꯗꯨꯅ ꯀꯥꯈꯠꯂꯤ꯫ ꯍꯦꯛ ꯆꯪꯂꯛꯄꯒꯤ ꯀꯥ ꯑꯗꯨꯒꯤ ꯐꯝꯐꯝꯗ ꯐꯝꯃꯝꯂꯤꯕ ꯅꯨꯄꯥꯗꯨ ꯎꯕꯗ ꯃꯩꯔꯥꯕ ꯊꯃꯣꯏꯗ ꯌꯥꯝꯅ ꯉꯛꯈ꯭ꯔꯦ꯫ ꯑꯗꯨꯕꯨ ꯃꯥꯏꯊꯣꯡꯗꯗꯤ ꯎꯠꯊꯣꯛꯇꯅ ꯇꯞꯅ ꯆꯪꯁꯤꯜꯂꯒ ꯀꯧꯔꯛꯏ, "ꯕꯕꯥ, ꯌꯥꯝ ꯊꯥꯖꯗꯅ꯫" ꯁꯣꯐꯥꯗ ꯏꯔꯦꯟꯖꯅ ꯐꯝꯂꯝꯕ ꯅꯟꯗꯔꯥꯖ ꯃꯩꯔꯥꯕꯗ ꯌꯦꯡꯂꯛꯏ꯫ ꯉꯥꯏꯍꯥꯛ ꯃꯨꯟꯅ ꯌꯦꯡꯂꯝꯂꯒ ꯇꯞꯅ ꯅꯣꯛꯇꯨꯅ ꯈꯨꯝꯃꯤ, "ꯁ꯭ꯋꯥꯏꯗ ꯑꯅꯧꯕ ꯀꯩꯊꯦꯜ ꯑꯃ ꯁꯥꯗꯧꯅꯤ꯫ ꯑꯗꯨꯒꯤ ꯃꯐꯝ ꯑꯃ ꯌꯦꯡꯕ ꯂꯥꯛꯄꯗ ꯃꯤꯅ ꯅꯪ ꯁꯤꯗ ꯂꯩ ꯍꯥꯏꯅꯩꯅꯦ꯫ ꯀꯌꯥꯝ ꯆꯨꯝꯂꯕꯅꯣ ꯈꯟꯗꯨꯅ ꯆꯪꯂꯛꯄꯅꯤ ꯏꯄꯥꯁꯦ꯫" ꯋꯥꯗꯨ ꯇꯥꯕꯗ ꯃꯩꯔꯥꯕ ꯅꯣꯛꯅꯤꯡꯂꯛꯏ꯫ ꯀꯥ ꯑꯗꯨꯗꯒꯤ ꯂꯦꯡꯗꯅ ꯂꯩꯔꯤꯕ ꯃꯍꯥꯛꯅꯤ꯫ ꯃꯗꯨꯗꯁꯨ ꯅꯠꯇꯅ ꯃꯐꯝꯗꯨ ꯂꯝꯕꯤ ꯑꯣꯏꯔꯤꯕ ꯁꯣꯔꯣꯛ ꯑꯗꯨꯒ ꯌꯥꯝꯅ ꯂꯥꯞꯅꯕ, ꯃꯅꯨꯡ ꯀꯥ ꯍꯦꯟꯅ ꯆꯪꯁꯤꯜꯂꯒ ꯂꯩꯕ ꯆꯤꯡꯅꯨꯡꯅꯤ꯫ ꯑꯗꯨꯕꯨ ꯃꯥꯁꯨ ꯈꯪꯁꯤꯟꯅꯗꯕ ꯁꯥꯗꯨꯅ ꯈꯨꯝꯃꯤ, "ꯊꯥꯗꯣꯛꯄ ꯌꯥꯗꯕ ꯊꯕꯛ ꯈꯔ ꯁꯤꯟꯖꯔꯝꯕꯅꯤ꯫ ꯑꯗꯨꯗꯤ ꯐꯝꯕꯤꯔꯝꯃꯨ ꯕꯕꯥ, ꯑꯉꯥꯡꯁꯤꯡꯗ ꯕꯕꯥꯅ ꯊꯛꯅꯕ ꯁꯦꯝꯍꯟꯖꯔꯨꯒꯦ꯫" ꯁꯤ ꯍꯥꯏꯗꯨꯅ ꯆꯠꯈꯤꯒꯦ ꯇꯧꯏ꯫ ꯙꯅꯔꯥꯖ ꯇꯞꯅ ꯊꯠꯂꯤ, "ꯉꯥꯏꯈꯣ ꯅꯤꯡꯊꯦꯝ, ꯑꯩ ꯊꯛꯑꯣꯏ꯫ ꯃꯗꯨꯒꯤ ꯁꯔꯨꯛ ꯅꯪꯁꯨ ꯐꯝꯃꯨ, ꯋꯥꯔꯤ ꯈꯔ ꯁꯥꯁꯤ꯫" ꯅꯟꯗꯔꯥꯖꯀꯤ ꯃꯦꯡꯅ ꯉꯥꯡꯕ ꯈꯣꯟ ꯑꯗꯨꯗ ꯃꯩꯔꯥꯕ ꯅꯨꯡꯒꯤ ꯑꯣꯏꯕ ꯏꯍꯨꯜ ꯄꯨꯝꯅꯃꯛ ꯂꯣꯠꯁꯤꯜꯂꯒ ꯐꯝꯊꯔꯛꯂꯦ, ꯃꯈꯨꯒ ꯃꯥꯌꯣꯛꯅꯅ꯫ "ꯑꯩꯒꯤꯗꯤ ꯏꯆꯥꯅꯨꯄꯥ ꯌꯥꯎꯗꯦ, ꯑꯗꯨꯕꯨ ꯏꯆꯥꯅꯨꯄꯥ ꯌꯥꯎꯗꯕꯒꯤ ꯂꯩꯔꯝꯕ ꯑꯍꯥꯡꯕꯗꯣ ꯅꯪꯅ ꯃꯦꯟꯁꯤꯜꯂꯦ ꯈꯜꯂꯤꯕꯅꯤ꯫" ꯑꯃꯨꯛꯇ ꯑꯣꯟꯁꯤꯟꯅꯗꯨꯅ ꯅꯤꯡꯊꯤꯅ ꯋꯥꯔꯤ ꯇꯧꯗꯕ ꯅꯟꯗꯔꯥꯖꯅ ꯇꯧꯔꯛꯂꯤꯕ ꯃꯑꯣꯡ ꯑꯗꯣ ꯃꯩꯔꯥꯕ ꯈꯪꯅꯤꯡꯏ꯫ ꯑꯗꯨꯅ ꯃꯈꯥ ꯇꯥꯔꯛꯄ ꯉꯥꯏꯗꯨꯅ ꯂꯩ꯫ "ꯃꯅꯤꯄꯨꯔꯗꯤ ꯃꯥꯡꯂꯕꯅꯤ꯫ ꯃꯅꯤꯄꯨꯔ ꯃꯥꯡꯍꯟꯕꯁꯤ ꯑꯪꯒ꯭ꯔꯦꯖꯅ ꯅꯠꯇꯦ꯫ ꯅꯈꯣꯏ ꯑꯉꯥꯡꯁꯤꯡꯅꯅꯤ ꯈꯪꯂꯝꯗꯕ ꯌꯥꯏ꯫ ꯑꯗꯨꯕꯨ ꯃꯩꯇꯩꯒꯤ ꯑꯃ ꯂꯩ꯫ ꯃꯈꯣꯏ ꯃꯁꯦꯟ ꯑꯃꯅ ꯑꯃꯕꯨ ꯅꯨꯡꯁꯤꯅꯗꯕ, ꯃꯆꯤꯟ ꯃꯅꯥꯎ ꯏ ꯃꯔꯤ ꯃꯊꯣꯡ ꯃꯔꯝ ꯈꯪꯗꯕ, ꯑꯗꯨꯒꯨꯝꯕ ꯆꯥꯎꯈꯠꯇꯕ ꯃꯑꯣꯡ ꯂꯩꯔꯤ꯫ ꯃꯗꯨꯃꯛꯅ ꯃꯔꯣꯝꯗꯣꯝ ꯃꯥꯡꯅꯕꯒꯤ ꯂꯝꯕꯤ ꯑꯣꯏꯔꯛꯄꯅꯤ꯫ ꯑꯩꯅ ꯍꯥꯏꯔꯤꯁꯤꯕꯨ ꯂꯥꯟꯕ꯭ꯔꯅꯦ?" ꯁꯤ ꯍꯥꯏꯗꯨꯅ ꯃꯩꯔꯥꯕꯗ ꯌꯦꯡꯂꯛꯏ꯫ ꯅꯨꯄꯥꯗꯨ ꯁꯥꯎꯒꯠꯂꯛꯇꯦ꯫ ꯅꯣꯛꯇꯨꯅ ꯃꯀꯣꯛ ꯅꯣꯝꯃꯤ꯫ ꯅꯟꯗꯔꯥꯖꯇꯤ ꯃꯨꯟꯅ ꯌꯦꯡꯉꯤ꯫ ꯃꯥꯗꯤ ꯃꯩꯔꯥꯕꯅ ꯁꯥꯎꯔꯛꯄ ꯄꯥꯝꯕꯅꯤ꯫ ꯑꯗꯨꯕꯨ ꯅꯨꯄꯥꯗꯣ ꯏꯔꯥꯏ ꯂꯥꯏꯅ ꯌꯥꯊꯣꯔꯛꯂꯦ꯫ ꯅꯟꯗꯔꯥꯖ ꯏꯇꯞ ꯇꯞꯅ ꯁꯝꯊꯩ꯫ "ꯕ꯭ꯔꯤꯇꯤꯁ ꯑꯦꯝꯄꯥꯌꯔꯗꯤ ꯅꯨꯃꯤꯠ ꯇꯥꯗꯦ ꯍꯥꯏꯅꯔꯤꯕꯅꯤ꯫ ꯃꯈꯣꯏꯒ ꯁꯤꯡꯅꯔꯨꯕꯗ ꯃꯅꯤꯄꯨꯔꯒꯤ ꯀꯔꯤ ꯇꯣꯡꯖꯕ ꯂꯩꯒꯅꯤ? ꯂꯝ ꯍꯦꯟꯕ ꯅꯍꯥꯁꯤꯡꯅ ꯀꯥ ꯍꯦꯟꯕ ꯊꯕꯛ ꯆꯠꯊꯔꯛꯇꯨꯅ ꯉꯁꯤꯗꯤ ꯁꯥꯍꯦꯕꯁꯤꯡꯕꯨ ꯃꯈꯩ ꯐꯪꯅ ꯁꯥꯎꯍꯜꯂꯤ꯫ ꯅꯈꯣꯏꯒꯤ ꯂꯨꯍꯣꯡꯕ ꯂꯩꯕꯁꯤꯅ ꯑꯩꯅ ꯃꯈꯣꯏꯗ ꯍꯥꯏꯖꯗꯨꯅ ꯏꯔꯥꯡ ꯂꯩꯇꯅꯕ ꯍꯥꯏꯃꯟꯕꯗꯒꯤ ꯏꯆꯤꯛ ꯆꯤꯛꯂꯤꯕꯅꯤ꯫ ꯁꯥꯍꯦꯕꯁꯤꯡꯗ ꯑꯩꯅ ꯇꯧꯕꯤꯃꯜ ꯈꯪꯕ ꯎꯠꯂꯛꯏ, ꯕꯕꯥꯅ ꯇꯝꯕꯤꯌꯨ꯫" ꯅꯟꯗꯔꯥꯖ ꯅꯣꯛꯂꯒ ꯃꯀꯣꯛꯇꯨ ꯅꯥꯛ ꯌꯦꯠ ꯍꯥꯏ꯫ "ꯌꯥꯔꯦ, ꯌꯥꯔꯦ, ꯍꯥꯏꯗ꯭ꯔꯕꯁꯨ ꯃꯈꯣꯏꯅ ꯍꯦꯟꯅ ꯈꯪꯕꯅꯤ꯫ ꯑꯗꯨꯕꯨ ꯅꯤꯡꯊꯦꯝ, ꯑꯩꯗꯤ ꯃꯈꯣꯏꯒꯤ ꯑꯁꯦꯡꯕ ꯃꯔꯨꯞꯅꯤ꯫ ꯅꯪꯕꯨꯁꯨ ꯃꯔꯨꯞ ꯑꯣꯏꯌꯨ ꯍꯥꯏꯕꯗꯤ ꯑꯩꯅ ꯈꯛ ꯍꯥꯏꯔꯣꯏ, ꯑꯗꯨꯕꯨ ꯌꯦꯛꯅꯕꯗꯤ ꯑꯣꯏꯒꯅꯨ꯫ ꯍꯧꯖꯤꯛ ꯂꯝ ꯍꯦꯟꯕ ꯅꯍꯥꯁꯤꯡꯅ ꯍꯧꯔꯛꯂꯤꯕ ꯏꯔꯥꯡꯁꯤꯗ ꯅꯁꯨꯡ ꯅꯃꯥꯟꯅꯕꯁꯤꯡ ꯌꯥꯎꯕ ꯂꯩꯔꯕꯁꯨ, ꯅꯪꯅ ꯈꯣꯝꯖꯤꯟꯗꯨꯅ ꯐꯠꯇꯦ ꯍꯥꯏꯕꯗꯨ ꯈꯪꯍꯜꯂꯨ꯫ ꯃꯁꯤꯒꯤ ꯃꯇꯨꯡꯗ ꯁꯥꯍꯦꯕ ꯑꯃ ꯍꯦꯛ ꯁꯣꯛꯂꯛꯂꯕꯗꯤ ꯃꯅꯤꯄꯨꯔ ꯎꯠ ꯑꯣꯟꯒꯗꯕꯒꯤ ꯉꯥꯏꯗꯨꯅ ꯂꯩꯔꯕꯅꯤ ꯍꯥꯏꯕ ꯃꯈꯣꯏꯅ ꯃꯨꯟꯅ ꯈꯪꯐꯝ ꯊꯣꯛꯄꯅꯤ꯫" ꯋꯥꯔꯅꯤꯡꯂꯥ ꯅꯠꯇ꯭ꯔꯒꯅ ꯆꯨꯝꯅ ꯍꯥꯏꯔꯤꯕ ꯋꯥꯔꯥ? ꯃꯁꯛ ꯐꯥꯎꯕ ꯌꯦꯡꯅꯤꯡꯗꯕ ꯅꯟꯗꯔꯥꯖ ꯑꯗꯣ ꯉꯁꯤꯗꯤ ꯃꯥꯒꯤ ꯃꯌꯨꯝꯗ ꯏꯔꯥꯏ ꯂꯥꯏꯅ ꯆꯪꯕꯒꯤ ꯑꯌꯥꯕ ꯐꯪꯕꯅ ꯐꯝꯂꯔꯦ꯫ ꯃꯁꯤꯃꯗꯤ ꯃꯩꯔꯥꯕꯅ ꯍꯩꯅꯕ ꯋꯥ ꯑꯃ ꯑꯣꯏꯗ꯭ꯔꯦ꯫ ꯃꯥꯅ ꯇꯞꯄ ꯉꯥꯡꯗ ꯉꯥꯡꯂꯒ ꯅꯨꯄꯥ ꯑꯗꯨꯅ ꯇꯨꯃꯤꯟ ꯂꯩꯔꯤꯕꯗꯨ ꯎꯕꯗ ꯅꯟꯗꯔꯥꯖ ꯆꯠꯀꯗꯕꯒꯤ ꯍꯧꯒꯠꯂꯛꯂꯦ꯫ "ꯐꯔꯦ, ꯅꯪꯁꯨ ꯊꯕꯛ ꯂꯣꯏꯔꯒ ꯌꯨꯝꯗ ꯉꯟꯅ ꯍꯜꯂꯣ꯫ ꯑꯩꯒꯤ ꯏꯆꯥꯗꯣ ꯃꯉꯥꯎ ꯈꯔ ꯊꯤꯕꯅꯤ꯫ ꯑꯩꯅ ꯀꯦꯅ ꯌꯣꯛꯄꯅꯤ꯫ ꯃꯥꯒꯤ ꯑꯋꯥꯠ ꯑꯄꯥ ꯂꯩꯍꯟꯗꯕꯅꯤ꯫ ꯃꯗꯨ ꯍꯧꯖꯤꯛꯇꯤ ꯅꯪꯒꯤ ꯅꯊꯧ ꯑꯣꯏꯔꯕꯅꯤ꯫ ꯑꯗꯣ ꯐꯔꯦ, ꯑꯩꯁꯨ ꯊꯣꯛꯈꯤꯅꯕ ꯇꯧꯒꯦ꯫ ꯃꯇꯝ ꯐꯠꯇꯦ, ꯅꯊꯟꯗ ꯀꯨꯏꯅ ꯂꯩꯒꯅꯨ꯫ ꯁꯣꯏꯕ ꯍꯥꯏꯕꯁꯦ ꯇꯝꯕ ꯉꯝꯗꯕꯅꯤ꯫" "ꯑꯩ ꯊꯤꯟꯗꯣꯛꯆꯒꯦ ꯕꯕꯥ꯫" ꯑꯅꯤꯗꯨ ꯏꯆꯝ ꯆꯝꯅ ꯃꯀꯨ ꯃꯃꯥ ꯀꯨꯝꯅ ꯇꯨꯡꯗ ꯃꯥꯡꯗ ꯊꯣꯔꯛꯏ꯫ ꯃꯩꯔꯥꯕ ꯊꯣꯡꯖꯤꯜꯗ ꯂꯩꯊꯍꯧꯔꯦ꯫ ꯌꯨꯝꯗꯨꯒꯤ ꯍꯦꯛ ꯅꯥꯛ ꯌꯦꯠ ꯑꯀꯣꯏꯕ ꯌꯦꯡꯉꯤ ꯅꯟꯗꯔꯥꯖꯇꯣ ꯅꯨꯄꯥ ꯈꯔ ꯂꯩ꯫ ꯌꯦꯡꯕꯗ ꯃꯐꯝꯗꯨꯗ ꯊꯕꯛ ꯁꯨꯗꯨꯅ ꯂꯩꯕ ꯃꯥꯜꯂꯤ꯫ ꯃꯤꯑꯣꯏꯁꯤꯡꯗꯨ ꯆꯤꯡꯅꯅꯤꯡꯉꯥꯏꯒꯤ ꯃꯃꯤ ꯎꯗꯦ, ꯏꯆꯝ ꯆꯝꯕ ꯃꯥꯜꯂꯤ꯫ ꯑꯗꯨꯃꯛꯄꯨ ꯅꯟꯗꯔꯥꯖ ꯒꯥꯔꯤ ꯀꯥꯔꯝꯗꯥꯏ ꯃꯤꯀꯨꯞꯇ ꯌꯨꯝꯗꯨꯗ ꯌꯦꯡꯂꯝꯃꯤ꯫ ꯑꯃꯨꯛꯇꯪ ꯅꯣꯛꯂꯝꯂꯒ ꯃꯅꯨꯡꯗ ꯏꯔꯦꯟꯖꯅ ꯐꯝꯈꯤ꯫ ꯃꯥꯒꯤ ꯒꯥꯔꯤ ꯍꯦꯛ ꯊꯧꯈꯤꯕꯒ ꯔꯣꯕꯔꯠꯅ ꯊꯧꯖꯤꯜꯂꯛꯄꯒ ꯆꯞ ꯆꯥꯏ꯫ ꯒꯥꯔꯤꯗꯒꯤ ꯄ꯭ꯔꯞ ꯄ꯭ꯔꯞ ꯀꯨꯝꯊꯔꯛꯂꯒ ꯇꯨꯡ ꯍꯟꯅ ꯍꯟꯅ ꯌꯦꯡꯗꯨꯅ ꯊꯣꯡꯖꯤꯜꯗ ꯂꯦꯞꯂꯤꯕ ꯃꯩꯔꯥꯕ ꯇꯥꯅꯕ ꯍꯥꯏꯔꯛꯏ꯫ "ꯀꯔꯤꯅꯣ ꯃꯩꯔꯥꯕ? ꯅꯪꯅ ꯅꯄꯥꯝꯗ ꯂꯩꯊꯣꯛꯄꯁꯤꯗ ꯅꯨꯄꯤꯗꯤ ꯂꯥꯛꯇ꯭ꯔꯗꯅ ꯅꯀꯨꯕꯣꯛ ꯑꯣꯏꯅ ꯊꯥꯔꯛꯑꯕ?" ꯃꯩꯔꯥꯕ ꯈꯨꯝꯂꯛꯇꯦ꯫ ꯑꯅꯤꯗꯨ ꯇꯨꯡꯗ ꯃꯥꯡꯗ ꯆꯪꯂꯛꯏ꯫ "ꯆꯨꯝꯅ ꯂꯥꯛꯄ ꯅꯠꯇꯦ, ꯗꯞ ꯇꯧꯕ ꯂꯥꯛꯑꯝꯕꯅꯤ꯫" "ꯅꯪꯁꯨ ꯗꯞ ꯇꯧꯁꯤꯟꯈꯣ ꯌꯥꯗ꯭ꯔꯣ? ꯅꯆꯥꯅꯨꯄꯤ ꯑꯣꯠꯀꯅꯤ, ꯑꯇꯣꯝꯕꯤ ꯑꯃ ꯄꯨꯁꯤꯟꯅꯦꯅ꯫" ꯔꯣꯕꯔꯠꯅ ꯃꯌꯥ ꯍꯤꯒꯠꯂꯛꯄꯗꯨꯗ ꯍꯥꯏꯔꯛꯏ, ꯃꯥꯒꯤ ꯃꯇꯧꯃꯛꯀ꯫ "ꯀꯔꯤ ꯅꯤꯁꯥꯅꯣ ꯅꯪ ꯆꯥꯔꯛꯏꯁꯤꯅ? ꯇꯥꯕ ꯌꯥꯝ ꯋꯥꯏꯀꯣ꯫" ꯔꯣꯕꯔꯠ ꯈꯨꯝꯂꯛꯇꯦ꯫ ꯃꯗꯨꯒꯤ ꯃꯍꯨꯠ ꯁꯣꯐꯥꯗꯨꯗ ꯆꯪꯁꯤꯜꯂꯒ ꯏꯔꯦꯟꯖꯅ ꯐꯝꯂꯒ ꯅꯣꯛꯃꯤ ꯅꯣꯛꯃꯤ ꯂꯛꯅꯔꯛꯏ꯫ "ꯃꯩꯔꯥꯕ, ꯃꯃꯥꯟꯅꯕꯒꯤ ꯅꯨꯄꯤ ꯃꯨꯜꯂꯒ ꯃꯥꯅ ꯑꯃꯨꯛ ꯂꯧꯕ ꯅꯨꯄꯥꯁꯦ ꯃꯌꯥꯝꯅ ꯀꯔꯤ ꯀꯧꯅꯩ?" ꯅꯨꯄꯥꯗꯨ ꯁꯨꯛꯇꯨꯅ ꯌꯦꯡꯂꯛꯏ, ꯆꯨꯝꯅ ꯑꯗꯨꯃꯛ ꯂꯦꯞꯂꯒ, "ꯀꯅꯥꯒꯤ ꯅꯨꯄꯤ ꯃꯨꯟꯗꯧꯔꯦ?" "ꯂꯩꯅꯦ, ꯂꯩꯅꯦ꯫ ꯐꯖꯕ ꯃꯁꯛ ꯈꯪꯗꯕ, ꯅꯨꯡꯁꯤꯕ ꯃꯁꯛ ꯈꯪꯗꯕ ꯅꯨꯄꯥ ꯑꯃꯒꯤ ꯅꯨꯄꯤ꯫ ꯇꯊꯤ ꯇꯊꯤ ꯇꯧꯕꯤꯔꯗꯤ ꯃꯨꯜꯂꯒ ꯂꯨꯅ ꯇꯧꯕꯤꯕꯅ ꯐꯩꯗꯅ꯫ ꯑꯗꯨꯅꯅꯤ ꯍꯪꯉꯤꯁꯦ, ꯃꯃꯥꯟꯅꯕꯒꯤ ꯅꯨꯄꯤ ꯃꯨꯟꯕꯁꯦ ꯏꯀꯥꯏ ꯀꯥꯏꯗꯕ꯭ꯔꯥ ꯁꯤꯅꯤ꯫" ꯄꯥꯛ ꯈꯨꯝꯂꯛꯇꯦ ꯅꯨꯄꯥꯗꯣ꯫ ꯅꯥꯀꯟꯗ ꯆꯪꯁꯤꯜꯂꯒ ꯈꯤꯜꯂꯤꯕ ꯖꯛꯇꯨꯗꯒꯤ ꯏꯁꯤꯡ ꯒ꯭ꯂꯥꯁ ꯑꯃ ꯍꯩ꯫ ꯍꯩꯅ ꯍꯩꯅ ꯍꯥꯏꯔꯛꯏ, ꯃꯥꯒꯤ ꯋꯥꯈꯜꯅ ꯑꯃꯗ, "ꯃꯣꯅꯥꯂꯤꯁꯥꯗꯣ ꯐꯅ ꯄꯥꯝꯃꯁꯨ ꯃꯨꯟꯕꯤꯔꯨꯅꯨ꯫ ꯂꯤꯌꯣꯗꯤ ꯅꯪ ꯑꯩꯒꯨꯝꯕ ꯅꯠꯇꯦ꯫ ꯍꯥꯔꯠ ꯕ꯭ꯔꯦꯛ ꯑꯃꯗ ꯋꯥꯈꯜ ꯖꯥꯠ ꯖꯥꯠ ꯈꯟꯈꯤꯗꯧꯕ ꯃꯤꯅꯤ꯫ ꯅꯪꯕꯨ ꯅꯨꯄꯤꯒ ꯑꯝꯇ ꯂꯩꯇ꯭ꯔꯕꯣ ꯃꯥ ꯅꯠꯇ꯭ꯔꯗꯤ?" ꯑꯉꯛꯄ ꯋꯥꯈꯜ ꯑꯃꯗ ꯆꯠꯈꯤꯕꯗꯨꯗ ꯔꯣꯕꯔꯠ ꯈꯪꯅꯣꯛ ꯅꯣꯛꯊꯣꯔꯛꯏ꯫ ꯃꯩꯔꯥꯕ ꯏꯁꯤꯡ ꯒ꯭ꯂꯥꯁꯇꯨ ꯊꯥꯡꯒꯠꯂꯒ ꯊꯛꯏ꯫ ꯃꯇꯥꯡꯗꯨꯗ ꯔꯣꯕꯔꯠꯇꯣ ꯁꯣꯔ ꯇꯞꯅ ꯍꯣꯟꯊꯔꯒ ꯈꯨꯝꯂꯛꯏ, "ꯃꯣꯅꯥꯂꯤꯁꯥꯕꯨ ꯅꯠꯇꯦ, ꯁꯅꯥꯕꯨꯅꯤ ꯃꯨꯟꯗꯣꯏꯁꯦ, ꯅꯪꯒꯤ ꯏꯕꯦꯝꯃ ꯁꯅꯥꯗꯣ꯫" ꯃꯩꯔꯥꯕ ꯂꯋꯥꯏ ꯂꯦꯝꯐꯨꯗ ꯚꯪ ꯂꯥꯎꯕ ꯄꯥꯏꯈꯠꯈꯤꯕꯒꯨꯝ ꯇꯧꯏ꯫ ꯊꯛꯂꯝꯕ ꯏꯁꯤꯡꯗꯣ ꯐꯠ ꯊꯥꯡꯊꯔꯒ ꯔꯣꯕꯔꯠꯇ ꯃꯨꯟꯅ ꯌꯦꯡꯂꯛꯏ꯫ ꯃꯩꯔꯥꯕꯒꯤ ꯋꯥ ꯉꯥꯡꯗꯕ ꯃꯤꯠꯌꯦꯡꯗꯨꯗ ꯅꯨꯄꯥꯗꯣ ꯑꯃꯨꯛ ꯅꯣꯛꯊꯣꯔꯛꯂꯦ꯫ "ꯀꯥꯡꯒꯤ ꯂꯥꯏ ꯃꯥꯟꯕ ꯅꯃꯤꯠꯇꯨꯅ ꯑꯩꯕꯨ ꯌꯦꯡꯗꯧ ꯂꯩꯗꯧ ꯁꯔꯨꯛ, ꯆꯠꯂꯣ, ꯅꯌꯨꯝ ꯂꯩꯔꯨꯆꯣ꯫ ꯅꯪ ꯅꯊꯟꯗꯔꯅꯦ ꯅꯟꯗꯔꯥꯖꯄꯨ ꯁꯥꯎꯔꯤꯁꯦ? ꯃꯅꯤꯄꯨꯔ ꯍꯨꯞꯄꯒ ꯁꯥꯎꯔꯤꯕ ꯅꯨꯄꯥꯅꯤ꯫ ꯅꯪꯅ ꯃꯄꯥꯗ ꯁꯥꯎꯔꯒ ꯑꯉꯥꯡꯗꯨꯗ ꯇꯥꯏꯅꯔꯤꯗꯣ ꯌꯦꯡꯅꯤꯡꯗꯦ꯫ ꯆꯥꯛ ꯆꯥꯔꯒ ꯍꯜꯂꯣ꯫ ꯃꯃꯥꯡꯒꯤ ꯐꯥꯔꯝꯗ ꯉꯥ ꯌꯥꯝ ꯊꯥꯗꯈꯤ ꯍꯥꯏꯔꯝꯕꯅꯤ꯫ ꯍꯧꯖꯤꯛꯇꯤ ꯆꯥꯕ ꯌꯥꯔꯝꯃꯅꯤ꯫ ꯍꯦꯛ ꯐꯥꯕꯒ ꯆꯥꯕꯗꯣ ꯍꯥꯎꯗꯥꯏ?" "ꯄꯛꯆꯗꯦꯗ ꯅꯪꯕꯨ ꯅꯤꯡꯊꯦꯝꯕ꯫ ꯍꯣ, ꯉꯥꯗꯣ ꯑꯩꯅ ꯊꯣꯛꯄ ꯊꯣꯡꯕ꯭ꯔꯥ ꯐꯨꯠꯄ꯭ꯔꯥ ꯆꯥꯖꯍꯧꯒꯦ꯫ ꯅꯪ ꯅꯌꯨꯝꯗ ꯍꯜꯂꯣ꯫ ꯅꯠꯇ꯭ꯔꯗꯤ ꯌꯥꯁ꯭ꯀꯨꯜ ꯄꯣꯛꯄꯅ ꯀꯧꯔ ꯀꯧꯔ ꯕꯥꯁꯣꯟ ꯄꯤꯕꯗ ꯅꯥꯀꯣꯡ ꯑꯅꯤꯃꯛ ꯁꯤꯠ ꯅꯥꯜꯂꯦ꯫ ꯁꯨꯟꯗ꯭ꯔꯪ ꯄꯥꯎ ꯄꯥꯕꯗꯧꯅ ꯁꯨꯛꯂꯦꯞ ꯂꯦꯞꯇꯦ ꯑꯍꯜꯗꯣ꯫ ꯄ꯭ꯔꯤꯊꯤꯕꯤꯒꯤ ꯑꯉꯛꯄ ꯃꯌꯥꯝꯗ ꯍꯦꯟꯗꯣꯛꯇꯅ ꯅꯣꯏ ꯌꯥꯅꯗꯕꯒꯤ ꯋꯥꯗꯨꯁꯨ ꯑꯩꯕꯨ ꯀꯧꯔ ꯀꯧꯔ ꯉꯥꯡꯈꯠꯂꯛꯏꯁꯦ ꯌꯥꯝ ꯀꯨꯏꯔꯦ꯫" ꯍꯟꯗꯛꯃꯨꯛꯇꯤ ꯃꯩꯔꯥꯕ ꯇꯥꯅꯤꯡꯉꯛꯇ꯭ꯔꯗꯨꯅ ꯅꯥꯀꯟꯒꯤ ꯇꯦꯕꯜꯗꯨꯗ ꯒ꯭ꯂꯥꯁꯇꯨ ꯇꯞꯅ ꯊꯝꯃꯤ꯫ ꯃꯐꯝ ꯆꯥꯅ ꯊꯝꯃꯤ꯫ ꯒ꯭ꯂꯥꯁꯇꯨ ꯈꯛ ꯅꯠꯇꯦ, ꯏꯃꯨꯡꯗꯨꯗ ꯂꯩꯔꯤꯕ ꯄꯣꯠ ꯈꯨꯗꯤꯡꯃꯛ ꯃꯐꯝ ꯆꯞ ꯆꯞ ꯆꯥꯅ ꯂꯩ꯫ ꯇꯥꯏꯜꯁ ꯊꯥꯗꯦ, ꯋꯨꯗꯟ ꯐ꯭ꯂꯣꯔꯅꯤ꯫ ꯂꯩꯔꯤꯕ ꯁꯣꯐꯥꯗꯨꯗꯒꯤ ꯈꯖꯤꯛꯇꯪ ꯆꯠꯊꯣꯛꯂꯒ ꯃꯩ ꯍꯧꯐꯝ ꯂꯩ꯫ ꯃꯗꯨꯒꯤ ꯍꯦꯛ ꯃꯅꯥꯛꯇ ꯂꯤꯅ ꯁꯥꯕ ꯑꯔꯥꯝ ꯆꯧꯀ꯭ꯔꯤ ꯑꯃ ꯊꯥꯏ꯫ ꯃꯗꯨꯒꯤ ꯃꯅꯥꯛꯇꯅ ꯑꯃꯨꯛ ꯇꯦꯕꯜ ꯃꯆꯥ ꯑꯃ ꯂꯩ꯫ ꯃꯗꯨꯒꯤ ꯃꯊꯛꯇ ꯂꯥꯏꯔꯤꯛ ꯑꯅꯤ ꯑꯍꯨꯝ ꯂꯣꯟꯈꯠꯂꯒ ꯊꯝꯃꯤ꯫ ꯇꯧꯐꯝ ꯈꯪꯗ ꯑꯀꯣꯏꯕꯗꯨꯗ ꯍꯥꯏꯐꯦꯠ ꯌꯦꯡꯂꯝꯂꯒ ꯃꯩꯔꯥꯕ ꯔꯣꯕꯔꯠꯇꯒꯤ ꯂꯩꯊꯣꯛꯅꯕ ꯍꯣꯠꯅꯩ꯫ ꯃꯥꯅ ꯍꯦꯛ ꯇꯨꯡ ꯑꯣꯟꯈꯤꯕꯒ ꯔꯣꯕꯔꯠ ꯈꯣꯟꯖꯦꯜ ꯈꯖꯤꯛ ꯇꯞꯊꯅ ꯍꯥꯏꯔꯛꯏ, "ꯑꯉꯥꯡꯗꯨ ꯅꯨꯡꯉꯥꯏꯇꯦꯃꯤ ꯅꯪꯕꯣ꯫ ꯃꯉꯣꯟꯗꯗꯤ ꯇꯥꯏꯅꯕꯤꯔꯣꯏꯁꯦ꯫ ꯅꯥꯎꯕꯒꯤ ꯋꯥꯗꯣ ꯃꯁꯥ ꯈꯪꯂꯝꯃꯤ ꯈꯪꯉꯝꯃꯣꯏꯁꯨ ꯈꯪꯗꯅ ꯅꯪꯅ ꯃꯉꯣꯟꯗ ꯁꯥꯎꯕꯗꯣ ꯐꯠꯇꯦ꯫ ꯅꯪꯅ ꯌꯥꯝ ꯅꯨꯡꯉꯥꯏꯇ꯭ꯔꯒꯅꯅꯦ ꯃꯁꯥꯗ ꯍꯪꯉꯨ꯫" ꯍꯧꯖꯤꯛꯇꯗ ꯃꯩꯔꯥꯕ ꯁꯥꯎꯅ ꯑꯣꯟꯁꯤꯜꯂꯛꯂꯒ ꯈꯣꯟ ꯋꯥꯎꯔꯞꯅ ꯈꯨꯝꯃꯛꯏ, "ꯑꯩꯒ ꯃꯥꯒꯒꯤ ꯃꯔꯛꯇ ꯄꯥꯎ ꯐꯥꯎꯗꯣꯛꯅꯕꯒꯤ ꯗꯔꯀꯥꯔꯁꯦ ꯀꯩꯅꯣ? ꯃꯇꯥꯡꯁꯤꯗ ꯃꯥꯒꯤ ꯃꯔꯥꯜ ꯂꯩꯇꯦ ꯍꯥꯏꯔꯁꯨ ꯃꯥꯒꯤ ꯃꯁꯛꯇꯨ ꯎꯔꯒ ꯑꯩ ꯅꯥꯎꯕꯕꯨ ꯅꯤꯡꯁꯤꯡꯉꯛꯀꯅꯤ꯫ ꯑꯉꯥꯡꯗꯨ ꯃꯊꯣꯡ ꯃꯔꯝ ꯈꯪꯗꯅ ꯃꯥꯡꯈ꯭ꯔꯒ ꯑꯩꯅ ꯃꯥꯒꯤ ꯃꯁꯛ ꯌꯦꯡꯅꯤꯡꯗꯣꯏꯁꯦ ꯀꯥꯏꯗꯅꯣ? ꯑꯩ ꯁꯨꯡꯆꯠ ꯆꯠꯂꯣꯏ꯫" ꯔꯣꯕꯔꯠꯁꯨ ꯐꯤꯡꯒꯠꯇꯨꯅ ꯋꯥ ꯑꯃ ꯈꯨꯝꯖꯒꯦ ꯇꯧꯕꯅꯤ, ꯑꯗꯨꯕꯨ ꯊꯣꯡꯖꯤꯜꯗꯒꯤ ꯈꯪꯂꯥꯎ ꯂꯥꯎꯔꯛꯏ, "ꯅꯄꯥ ꯊꯣꯔꯥꯏ ꯃꯆꯥ, ꯅꯪ ꯑꯩꯁꯦ ꯀꯔꯤ ꯑꯣꯏꯅ ꯈꯜꯂꯤ? ꯑꯩ ꯂꯩꯔꯤꯁꯦ ꯅꯪ ꯀꯔꯤ ꯑꯣꯏꯅ ꯎꯏ?" ꯃꯩꯔꯥꯕ ꯈꯪꯄ꯭ꯔꯦꯛ ꯈꯪꯉꯤ, ꯔꯣꯕꯔꯠꯁꯨ ꯆꯞ ꯃꯥꯟꯅꯩ꯫ ꯌꯥꯏꯁ꯭ꯀꯨꯜ ꯄꯣꯛꯄ ꯂꯦꯞꯇꯨꯅ ꯂꯩꯔꯝꯕꯗꯒꯤ ꯌꯥꯡ ꯌꯥꯡ ꯆꯪꯁꯤꯜꯂꯛꯂꯒ ꯆꯩꯁꯨꯗꯨꯅꯦ ꯀꯩꯅꯤ ꯍꯧꯔꯛꯏ꯫ "ꯅꯪꯕꯨ ꯑꯉꯥꯡ ꯃꯆꯥꯔꯥ? ꯌꯦꯡꯒꯦ ꯍꯥꯏꯗꯨꯅ ꯅꯇꯧ ꯌꯦꯡꯕꯁꯤꯗ ꯅꯪꯒꯤꯗꯣ ꯑꯩꯕꯨ ꯎꯁꯤꯠꯇ꯭ꯔꯤꯕ ꯅꯠꯇ꯭ꯔꯣ? ꯆꯠꯂꯣ, ꯑꯩꯒꯤ ꯃꯥꯡ ꯊꯥꯎ꯫ ꯆꯩꯁꯨꯁꯤꯅ ꯇꯥꯅ ꯇꯥꯅ ꯀꯟꯗꯨꯅ ꯉꯔꯥꯡꯗ ꯂꯥꯛꯄ ꯃꯧ ꯑꯗꯨꯒꯤ ꯃꯃꯥꯡꯗ ꯍꯣꯏꯗꯨꯅ ꯄꯨꯅꯤꯡꯍꯟꯗ꯭ꯔꯕꯗꯤ ꯑꯩꯒꯤ ꯃꯥꯡ ꯊꯥꯎ꯫" ꯉꯝꯈ꯭ꯔꯕ ꯅꯨꯄꯥꯅꯤ, ꯃꯨꯛꯇꯨꯅ ꯂꯩ꯫ "ꯅꯧꯁꯤꯅ ꯄꯥꯝꯕ ꯂꯨꯍꯣꯡꯕꯗꯣ ꯑꯩ ꯍꯣꯡꯂꯦꯗꯅ꯫ ꯅꯣꯏꯅ ꯄꯥꯝꯕ ꯃꯧꯗꯨ ꯂꯥꯛꯑꯒ ꯌꯨꯝꯗ ꯂꯩꯔꯦ꯫ ꯀꯔꯤ ꯑꯍꯦꯟꯕ ꯑꯃꯨꯛ ꯄꯥꯝꯃꯤꯒꯦ?" ꯌꯥꯏꯁ꯭ꯀꯨꯜ ꯄꯣꯛꯄ ꯃꯩ ꯍꯧꯔꯦ꯫ ꯃꯌꯥꯗ ꯃꯩꯕꯨꯜ ꯀꯥꯝꯕ ꯂꯤꯟ ꯈꯥꯔꯧꯒꯨꯝꯅ ꯕ꯭ꯔꯪ ꯁꯥꯎꯒꯠꯇꯨꯅ ꯂꯥꯎꯔꯛꯏ꯫ "ꯃꯁꯤ ꯈꯨꯝꯃꯤꯅꯦꯍꯦ ꯃꯆꯤꯟꯁꯦ꯫ ꯂꯦꯞꯄꯤꯅꯦ ꯑꯩꯒꯤ ꯃꯥꯌꯣꯛꯇ꯫ ꯅꯪ ꯉꯁꯤ ꯌꯨꯝꯗ ꯆꯠꯀꯦ ꯍꯥꯏꯕ꯭ꯔꯥ, ꯆꯠꯂꯣꯏ ꯍꯥꯏꯕ꯭ꯔꯥ? ꯅꯔꯣꯜ ꯆꯨꯝꯃꯨ ꯅꯤꯡꯊꯦꯝ꯫ ꯅꯤꯡꯊꯤꯅ ꯍꯥꯏꯔꯤꯉꯩ ꯑꯩꯒꯤ ꯃꯥꯡ ꯊꯥꯎ꯫" "ꯆꯠꯂꯣꯏ꯫ ꯀꯌꯥꯔꯛꯅꯣ ꯑꯩꯅ ꯅꯨꯄꯤ ꯊꯤꯔꯣꯏ ꯍꯥꯏꯈꯤꯕꯗꯣ? ꯑꯩꯒꯤ ꯋꯥꯗꯣ ꯅꯣꯏꯅ ꯇꯥꯅ ꯇꯥꯅ ꯇꯥꯁꯤꯟꯅꯈꯤꯗ꯭ꯔꯒ ꯑꯩꯅ ꯍꯧꯖꯤꯛ ꯅꯣꯏꯒꯤ ꯋꯥ ꯇꯥꯗꯧꯕ ꯃꯔꯝꯁꯦ ꯀꯩꯅꯣ? ꯑꯩ ꯆꯠꯂꯣꯏ꯫ ꯑꯩꯅ ꯆꯠꯂꯔꯣꯏ ꯍꯥꯏꯔꯗꯤ ꯆꯠꯂꯔꯣꯏꯗꯧꯅꯤ꯫" ꯑꯁꯤ ꯍꯥꯏꯔꯝꯂꯒ ꯃꯩ ꯍꯧꯐꯝ ꯑꯗꯣꯝꯗ ꯄ꯭ꯔꯞ ꯄ꯭ꯔꯞ ꯆꯪꯁꯤꯜꯂꯤ꯫ ꯂꯤꯒꯤ ꯆꯧꯀ꯭ꯔꯤꯗꯨꯗ ꯉꯦꯛ ꯐꯝꯊꯔꯒ ꯂꯥꯏꯔꯤꯛ ꯑꯃ ꯇꯥꯞ ꯄꯥꯏꯗꯨꯅ ꯐꯥꯛꯇꯣꯛꯏ꯫ ꯔꯣꯕꯔꯠꯇꯤ ꯆꯨꯝꯗ꯭ꯔꯤꯡ ꯐꯝꯂꯒ ꯂꯩꯈ꯭ꯔꯕꯅꯤ꯫ ꯃꯥ ꯌꯥꯏꯁ꯭ꯀꯨꯜ ꯄꯣꯛꯄ ꯎꯕꯗ ꯍꯤꯒꯠꯂꯝꯕ ꯃꯌꯥꯒ ꯎꯝꯁꯤꯜꯂꯒ ꯂꯩꯈ꯭ꯔꯦ꯫ ꯃꯁꯨꯒꯤ ꯑꯉꯥꯡ ꯃꯆꯥ ꯇꯥꯔꯕ ꯃꯇꯧꯗꯣ ꯌꯥꯏꯁ꯭ꯀꯨꯜ ꯄꯣꯛꯄ ꯃꯨꯟꯅ ꯌꯦꯡꯉꯤ꯫ ꯃꯔꯩ ꯀꯟꯕ ꯃꯁꯨꯅꯤ, ꯈꯪꯕꯅ ꯃꯊꯥ ꯍꯥꯏꯐꯦꯠ ꯁꯥꯏ꯫ ꯃꯁꯨꯅ ꯉꯝꯗꯨꯅ ꯇꯣꯛꯂꯅꯤ ꯈꯜꯂꯨꯕꯗ ꯇꯧꯐꯝ ꯈꯪꯗ ꯂꯦꯞꯂꯒ ꯂꯩ꯫ ꯑꯗꯨꯕꯨ ꯋꯥꯈꯜꯗꯗꯤ ꯅꯝꯗꯨꯅ ꯄꯨꯔꯒꯦ ꯈꯜꯂꯤ꯫ ꯃꯤꯠꯅ ꯀꯨꯞꯄꯗ ꯌꯧꯔꯛꯄ ꯃꯇꯝꯒꯤ ꯑꯀꯟꯕ ꯅꯣꯡꯂꯩꯅ ꯍꯨꯝꯗꯨꯅ ꯄꯨꯕ ꯇꯥꯏꯕꯪꯁꯤꯗ ꯑꯐꯕ, ꯐꯠꯇꯕ, ꯑꯊꯤꯕ, ꯐꯖꯕ ꯄꯨꯝꯅꯃꯛ ꯇꯨꯡꯑꯣꯏꯅꯔꯝꯂꯒ ꯃꯥꯒꯤ ꯂꯝꯕꯤꯗꯨꯗ ꯆꯨꯝꯗ꯭ꯔꯤꯡ ꯆꯠꯂꯤ ꯃꯇꯝꯅ꯫ ꯌꯥꯆꯪꯂꯛꯄꯒꯤ ꯃꯊꯧ ꯈꯔ ꯁꯨꯗꯦꯅ ꯇꯞꯅ ꯇꯞꯅ ꯇꯥꯛꯄꯤꯔꯤ꯫ ꯋꯥꯏ ꯑꯁꯨꯝꯅ ꯇꯩꯒꯅꯤ, ꯙꯨꯞ ꯑꯁꯨꯝꯅ ꯊꯥꯒꯅꯤ꯫ ꯁꯤꯠ ꯅꯥꯜꯂꯕ ꯑꯉꯧꯕ ꯃꯥꯔꯕꯜꯅ ꯂꯪꯇ꯭ꯔꯤꯛ ꯂꯪꯕ ꯁꯨꯃꯥꯡꯗꯣ ꯈꯨꯕꯥꯛꯃꯨꯛ ꯄꯥꯛꯄ ꯃꯐꯝ ꯑꯃ ꯂꯧꯈꯠꯂꯒ ꯋꯥꯏ ꯇꯩꯕꯗ ꯏꯕꯦꯝꯃ ꯁꯅꯥꯗꯤ ꯙꯝ ꯂꯣꯏꯖꯈ꯭ꯔꯦ꯫ ꯃꯥꯒꯤ ꯑꯋꯨꯟꯄꯣꯠꯀꯨꯝ ꯌꯥꯎꯔꯛꯂꯕ ꯁꯤꯅꯨꯗꯤ ꯃꯥꯒꯤ ꯃꯇꯧ ꯎꯕꯗ ꯅꯨꯡꯉꯥꯏꯖꯗꯦ꯫ ꯑꯋꯨꯟꯄꯣꯠꯀꯨꯝ ꯌꯥꯎꯔꯛꯏ ꯍꯥꯏꯗꯨꯅꯁꯨ ꯁꯦꯅꯨ ꯅꯤꯡꯊꯦꯝ ꯀꯣꯂꯨꯞꯇ ꯂꯩꯇꯦ꯫ ꯅꯣꯡ ꯉꯥꯜꯂꯛꯂꯒ ꯂꯥꯛꯏ, ꯅꯨꯃꯤꯠ ꯇꯥꯔꯒ ꯍꯜꯂꯤ꯫ ꯍꯥꯟꯅꯗꯤ ꯈꯪꯂꯝꯗꯦ꯫ ꯑꯗꯨꯕꯨ ꯍꯟꯗꯛ ꯅꯤꯡꯊꯦꯝ ꯀꯣꯂꯨꯞꯇ ꯍꯦꯛ ꯂꯥꯛꯈꯤꯕꯗꯒꯤ ꯁꯦꯅꯨꯂꯦꯝꯕꯤꯒꯤ ꯃꯑꯣꯡ ꯃꯇꯧ ꯏꯍꯣꯡ ꯍꯣꯡꯕꯒꯨꯝ ꯇꯧꯏ꯫ ꯃꯁꯤꯅ ꯑꯃ ꯑꯣꯏꯈ꯭ꯔꯒ, ꯆꯥꯛ ꯏꯁꯤꯡ ꯇꯣꯛꯂꯒ ꯅꯨꯃꯤꯠꯇꯨꯃꯗꯤ ꯁꯅꯥ ꯏꯕꯦꯝꯃꯗꯣ ꯃꯊꯟꯇ ꯇꯨꯝꯕ ꯀꯤꯖꯩ ꯍꯥꯏꯅ ꯅꯤꯡꯉꯥꯏ ꯇꯧꯕꯗꯒꯤ ꯇꯣꯉꯥꯟꯕ ꯀꯥ ꯑꯃꯗ ꯃꯅꯦꯝꯒ ꯄꯨꯟꯅ ꯇꯨꯝꯃꯤꯟꯅꯩ꯫ ꯇꯨꯝꯊꯕ ꯌꯥꯗ꯭ꯔꯕ ꯁꯅꯥ ꯏꯕꯦꯝꯃꯕꯨ ꯃꯅꯦꯝꯅ ꯃꯀꯣꯛꯇ ꯇꯞꯅ ꯇꯞꯅ ꯅꯥꯟꯕꯤꯔꯒ ꯁꯨꯝꯕꯤ꯫ ꯑꯍꯤꯡ ꯑꯗꯣ ꯐꯅ ꯀꯨꯏꯅ ꯇꯨꯝꯊꯈꯤꯗꯦ꯫ ꯁꯅꯥ ꯏꯕꯦꯝꯃꯗꯣ ꯀꯔꯤ ꯋꯥꯈꯜꯕꯨ ꯈꯜꯂꯤꯕ? ꯅꯣꯡ ꯆꯨꯔꯛꯇꯣꯏꯔꯥ ꯀꯩꯅꯣꯝ ꯇꯧꯔꯤ꯫ ꯈꯨꯃꯪꯁꯦ ꯌꯥꯗꯦ꯫ ꯏꯪꯂꯤ ꯃꯊꯛꯁꯤꯗ ꯅꯣꯡꯁꯤ ꯑꯃꯨꯛ ꯆꯨꯔꯛꯑꯗꯤ ꯁꯂꯥꯛ ꯁꯥꯅꯤꯗꯣ ꯉꯁꯤ꯫ ꯅꯥꯀꯟꯗꯒꯤ ꯔꯣꯕꯔꯠꯅ ꯈꯨꯝꯂꯛꯏ, ꯒꯥꯔꯤ ꯊꯧꯔꯤꯕ ꯂꯤꯌꯣꯗ ꯃꯨꯟꯅ ꯌꯦꯡꯂꯒ, "ꯅꯪꯒꯤ ꯂꯥꯏꯗꯨꯗꯤ ꯀꯝꯗꯧꯈ꯭ꯔꯦ? ꯅꯪꯅ ꯌꯦꯛꯈꯤꯕ ꯂꯥꯏꯗꯣ?" "ꯅꯪꯅ ꯂꯥꯡꯗꯅ ꯂꯣꯏꯁꯤꯟꯈꯤꯗꯕꯅꯤ꯫ ꯑꯩꯗꯤ ꯃꯁꯛꯇꯣ ꯃꯨꯟꯅ ꯌꯦꯡꯂꯒ ꯐꯖꯅ ꯌꯦꯛꯅꯤꯡꯕꯅꯤ꯫ ꯌꯥꯝ ꯐꯖꯈꯤꯕꯅꯤ ꯐꯤꯕꯝꯗꯣ꯫ ꯇꯨꯡꯗ ꯌꯦꯡꯕꯗ ꯃꯨꯔꯇꯤꯅꯤ ꯃꯥꯅ ꯃꯥꯜꯂꯤꯗꯣ꯫ ꯃꯤ ꯃꯥꯟꯈꯤꯗꯕꯅꯤ꯫ ꯌꯥꯝ ꯐꯖꯕ ꯃꯨꯔꯇꯤ ꯑꯃ ꯃꯥꯟꯈꯤꯕꯅꯤ꯫" ꯔꯣꯕꯔꯠ ꯇꯞꯅ ꯅꯣꯛꯂꯒ ꯃꯃꯥꯏ ꯆꯨꯝꯅ ꯂꯩꯈꯤ꯫ "ꯂꯣꯏꯁꯤꯟꯕꯗꯤ ꯐꯕꯅꯤ꯫ ꯅꯪꯍꯧꯗ꯭ꯔꯦ ꯍꯥꯏꯔꯒꯅ ꯃꯤꯗꯣ ꯑꯃꯨꯛ ꯀꯣꯏꯊꯤ ꯊꯤꯔꯒ ꯌꯦꯛꯄ ꯂꯣꯏꯁꯤꯟꯅꯕ ꯇꯧ꯫ ꯀꯔꯤꯒꯨꯝꯕ ꯀꯥꯟꯗ ꯄꯨꯟꯁꯤꯁꯤꯗ ꯈ꯭ꯋꯥꯏꯗꯒꯤ ꯃꯔꯨ ꯑꯣꯏꯔꯛꯀꯗꯕ ꯋꯥꯔꯤ ꯑꯃꯒꯤ ꯑꯆꯨꯝ ꯑꯔꯥꯟꯅ ꯅꯃꯥꯡꯗ ꯀꯣꯏꯆꯦꯟ ꯆꯦꯟꯗꯨꯅ ꯂꯩꯔꯝꯕ ꯌꯥꯏ꯫ ꯀꯤꯗ꯭ꯔꯣ ꯄꯨꯟꯁꯤꯁꯦ ꯈꯟꯖꯤꯜꯂꯨꯔꯗꯤ? ꯌꯥꯝ ꯖꯥꯠ ꯖꯥꯠ ꯊꯦꯡꯅꯗ꯭ꯔꯣ?" ꯂꯤꯌꯣꯗꯤ ꯏꯉꯥꯎ ꯉꯥꯎꯔꯦ꯫ ꯔꯣꯕꯔꯠꯇ ꯍꯟꯖꯤꯟ ꯍꯟꯖꯤꯟ ꯌꯦꯡꯂꯛꯏ꯫ ꯃꯔꯣꯟ ꯃꯔꯤ ꯁꯝꯅꯔꯛꯇ꯭ꯔꯕꯗꯨꯗ ꯍꯥꯏꯔꯛꯏ, "ꯀꯩꯅꯣ ꯅꯪ ꯉꯥꯡꯉꯤꯗꯨꯅ? ꯅꯣꯏꯁꯦ ꯍꯟꯗꯛ ꯃꯔꯛ ꯋꯥꯔꯤ ꯁꯥꯕ ꯌꯥꯝ ꯅꯨꯡꯉꯥꯏꯇ꯭ꯔꯦ꯫ ꯇꯁꯦꯡꯅ ꯅꯣꯏ ꯉꯥꯎꯔꯦ꯫ ꯑꯀꯤ ꯑꯀꯤꯕ ꯊꯕꯛ ꯌꯥꯝ ꯇꯧꯔꯕꯅꯤꯅ ꯋꯥꯁꯣꯏ ꯉꯥꯡꯕ ꯍꯧꯔꯦꯅꯦ꯫ ꯅꯪ ꯃꯩꯔꯥꯕꯅ ꯊꯕꯛ ꯖꯥꯠ ꯖꯥꯠ ꯄꯤꯁꯤꯜꯂꯒ ꯅꯝꯗꯅ ꯉꯥꯎꯍꯟꯗꯣꯔꯕꯅꯤ, ꯔꯣꯕꯔꯠ꯫ ꯑꯩꯅ ꯍꯥꯏꯕ ꯊꯥꯖꯧ꯫" ꯁꯤ ꯍꯥꯏꯔꯝꯂꯒ ꯃꯃꯥꯏꯗꯣ ꯑꯃꯨꯛ ꯃꯃꯥꯡꯂꯣꯝꯗ ꯑꯣꯜꯂꯤ꯫ ꯑꯗꯨꯕꯨ ꯆꯥꯎꯈ꯭ꯔꯕ ꯑꯃꯨꯕ ꯒꯥꯔꯤ ꯑꯃꯅ ꯃꯃꯥꯡꯗ ꯈꯪꯁꯝ ꯁꯝꯈꯤꯕꯗ ꯂꯤꯌꯣ ꯕ꯭ꯔꯦꯛ ꯈꯪꯅꯦꯠ ꯅꯦꯠꯇꯨꯅ ꯃꯃꯥꯏ ꯈꯪꯂꯩ ꯂꯩꯗꯨꯅ ꯊꯩꯗꯣꯛꯏ꯫ ꯎꯆꯤꯟ ꯅꯥꯆꯤꯟ ꯒꯥꯔꯤ ꯇꯞꯅ ꯈꯥꯝꯂꯦ꯫ ꯃꯃꯤꯠ ꯇꯞꯅ ꯎꯏꯁꯤꯜꯂꯒ ꯁꯣꯔꯗꯨ ꯇꯞꯅ ꯍꯣꯟꯊꯩ꯫ ꯂꯤꯌꯣꯅ ꯃꯁꯥꯗꯨ ꯒ꯭ꯌꯥꯟ ꯑꯃ ꯃꯥꯡꯉꯤ꯫ ꯇꯞꯅ ꯐꯥꯊꯗꯨꯅ ꯃꯃꯤꯠ ꯄꯥꯡꯒꯦ ꯍꯣꯠꯅꯩ꯫ ꯁꯠ ꯍꯦꯛ ꯄꯥꯡꯂꯛꯄꯒ ꯑꯣꯏꯔꯣꯝ ꯊꯪꯕ ꯁꯤꯠꯇꯨꯗ ꯅꯨꯄꯤꯒꯤ ꯇꯅꯧ ꯇꯅꯧꯕ ꯈꯣꯡ ꯑꯃ ꯎꯏ꯫ ꯂꯤꯌꯣ ꯀꯔꯤꯅꯣ ꯈꯜꯂꯤ꯫ ꯈꯟꯅ ꯈꯟꯅ ꯌꯦꯡꯂꯨꯕꯗ ꯔꯣꯕꯔꯠ ꯐꯝꯈꯤꯕ ꯃꯐꯝꯗꯨꯗ ꯅꯨꯄꯤ ꯑꯃ ꯐꯝꯂꯒ ꯂꯩꯔꯦ꯫ ꯃꯤꯍꯨꯜꯒꯤ ꯈꯣꯡꯖꯦꯜ ꯌꯥꯡꯈꯠꯂꯛꯏ꯫ ꯇꯨ ꯈ꯭ꯌꯥꯎ ꯆꯣꯡꯉꯤ꯫ ꯌꯦꯡꯁꯤ ꯀꯗꯥꯏ, ꯌꯦꯡꯂꯣꯏꯁꯤ ꯀꯗꯥꯏ, ꯈꯟꯖꯥꯟꯅꯅ ꯇꯞꯅ ꯇꯞꯅ ꯌꯦꯡꯈꯠꯂꯛꯏ꯫ ꯑꯗꯨꯕꯨ ꯃꯍꯥꯛꯅ ꯎꯈꯤꯕ ꯅꯨꯄꯤꯗꯨꯃꯛ ꯃꯈꯨꯠꯅ ꯌꯦꯛꯈꯤꯕ ꯅꯨꯄꯤꯗꯨꯃꯛ ꯃꯃꯥꯏ ꯑꯣꯟꯊꯣꯛꯂꯒ ꯏꯔꯦꯟꯖꯅ ꯃꯥꯒꯤ ꯅꯥꯀꯟꯗ ꯐꯝꯗꯨꯅ ꯂꯩꯔꯝꯂꯦ꯫ ꯊꯃꯣꯏꯗ ꯄꯥꯈꯠꯄ ꯑꯗꯨꯅ ꯂꯥꯏꯕꯛꯇ ꯍꯨꯃꯥꯡ ꯃꯔꯤꯛ ꯃꯔꯤꯛ ꯄꯛꯂꯤ꯫ ꯑꯀꯤꯕ ꯄꯨꯝꯅꯃꯛ ꯅꯝꯁꯤꯜꯂꯒ ꯈꯣꯟꯖꯦꯜ ꯑꯃ ꯋꯥꯅ ꯊꯣꯛꯍꯟꯗꯨꯅ ꯍꯪꯉꯤ, "ꯅꯪ ꯀꯅꯥꯅꯣ?" ꯉꯥꯏꯍꯥꯛꯇꯤ ꯆꯞ ꯂꯦꯞꯈꯤ꯫ ꯑꯃꯨꯕ ꯏꯅ ꯐꯤꯅ ꯀꯨꯞꯂꯤꯕ ꯃꯥꯏꯊꯣꯡ ꯑꯗꯣ ꯅꯣꯟꯊꯗꯨꯅ ꯉꯥꯏꯍꯥꯛ ꯂꯩꯔꯝꯂꯒ ꯆꯤꯝꯕꯥꯜ ꯆꯤꯡꯂꯞ ꯅꯣꯛꯇꯨꯅ ꯍꯨꯠ ꯂꯩꯊꯣꯔꯛꯂꯦ ꯅꯨꯄꯤꯗꯣ꯫ ꯁꯛꯇꯝꯗꯨ ꯎꯕꯗ ꯂꯤꯌꯣ ꯀꯣꯛꯆꯥꯎꯕꯤ ꯀꯥꯈ꯭ꯔꯦ꯫ ꯆꯤꯝꯕꯥꯜꯗꯗꯤ ꯅꯣꯛꯈꯤ, ꯑꯗꯨꯕꯨ ꯑꯣꯟꯊꯣꯔꯛꯄ ꯁꯛꯇꯝꯗꯨꯗꯤ ꯃꯃꯥꯏ ꯁꯤꯠ ꯅꯥꯜꯂꯤ꯫ ꯃꯤꯠ ꯅꯥꯇꯣꯟ ꯆꯤꯝꯕꯥꯜ ꯀꯔꯤꯁꯨ ꯌꯥꯎꯗꯕ ꯁꯛꯐꯝ ꯑꯃ ꯃꯥꯒꯤ ꯃꯤꯠꯃꯥꯡꯗ ꯃꯥꯕꯨ ꯃꯨꯟꯅ ꯌꯦꯡꯗꯨꯅ ꯐꯝꯗꯨꯅ ꯂꯩꯔꯦ꯫ ꯂꯣꯡꯅ ꯍꯤꯞꯂꯝꯕꯗꯒꯤ ꯐꯨꯛ ꯍꯧꯒꯠꯇꯨꯅ ꯐꯝꯃꯤ꯫ ꯏꯪꯕꯅ ꯍꯨꯠꯂꯕ ꯅꯤꯡꯊꯝꯒꯤ ꯅꯣꯡꯉꯥꯜꯂꯝꯗꯥꯏꯗꯨꯗ ꯂꯥꯏꯕꯛꯇ ꯍꯨꯃꯥꯡ ꯃꯔꯤꯛ ꯃꯔꯤꯛ ꯀꯥꯔꯝꯃꯤ꯫ ꯃꯥꯒꯤ ꯑꯀꯣꯏꯕꯗ ꯌꯦꯡꯉꯤ, ꯀꯅꯥꯁꯨ ꯂꯩꯔꯝꯗꯦ꯫ ꯍꯧꯖꯤꯛꯇꯗ ꯅꯤꯡꯁꯥ ꯁꯣꯔ ꯑꯃ ꯇꯞꯅ ꯍꯣꯟꯊꯔꯒ ꯂꯤꯌꯣ ꯃꯆꯤꯟꯗ ꯁꯣꯜꯂꯤ, "ꯀꯔꯤ ꯃꯪꯅꯣ ꯇꯧꯔꯤꯁꯤꯗꯤ?" ꯄꯨꯡ ꯌꯦꯡꯉꯤ, ꯅꯣꯡꯉꯥꯟꯒꯗꯧꯔꯝꯂꯦ꯫ ꯍꯧꯖꯤꯛꯇ ꯇꯥꯔꯛꯏ ꯑꯌꯨꯛꯀꯤ ꯋꯥꯀꯤꯡ ꯆꯠꯅꯕꯒꯤ ꯎꯆꯦꯛ ꯁꯪꯒꯨ ꯄꯥꯏꯕꯒꯤ ꯃꯈꯣꯜ꯫ ꯃꯈꯨꯠ ꯑꯅꯤ ꯆꯪꯅ ꯃꯃꯥꯏꯗꯣ ꯇꯞꯅ ꯅꯥꯟꯊꯔꯒ ꯑꯃꯨꯛ ꯂꯣꯡꯅ ꯍꯤꯞꯊꯩ꯫ ꯇꯨꯝꯁꯤꯟꯈꯤꯗ꯭ꯔꯦ, ꯋꯥꯈꯜ ꯈꯟꯗꯨꯅ ꯂꯩ꯫ ꯋꯥꯛꯆꯤꯡꯒꯤ ꯎꯂꯦꯟ ꯅꯪꯂꯝꯗꯥꯏ ꯑꯁꯤꯛꯄ ꯑꯌꯨꯛꯀꯤ ꯃꯇꯝꯗ ꯌꯥꯍꯧ ꯉꯟꯕꯤ ꯌꯨꯝꯒꯤ ꯃꯧ ꯈꯨꯠꯇ ꯃꯩꯔꯥ ꯄꯥꯏꯗꯨꯅ ꯂꯦꯞꯄꯤ ꯇꯨꯜꯁꯤ ꯃꯈꯣꯡꯗ꯫ ꯂꯤꯛꯂꯥꯅ ꯂꯨꯞꯂꯕ ꯊꯝꯕꯥꯜ ꯑꯃ ꯄꯥꯏꯗꯨꯅ ꯄꯨꯔꯛꯂꯒ ꯍꯥꯞꯄꯤ ꯀꯣꯔꯤꯒꯤ ꯄꯨꯈꯝ ꯃꯇꯣꯟꯗ꯫ ꯈꯥꯎꯗꯣꯛꯈ꯭ꯔꯕ ꯂꯧꯕꯨꯛꯀꯤ ꯁꯤꯗꯥꯏꯗ ꯂꯝꯄꯥꯛꯀꯨꯝ ꯍꯧꯔꯤꯕ ꯍꯪꯒꯥꯝ ꯃꯄꯥꯜ, ꯃꯄꯥꯜ ꯑꯗꯨꯒꯤ ꯄꯣꯛꯈꯥꯏꯔꯕ ꯍꯪꯒꯥꯝ ꯃꯔꯨꯒꯤ ꯃꯆꯨꯗꯣ ꯏꯟꯗꯨꯅ ꯈꯨꯔꯨ ꯀꯨꯟꯊꯩ꯫ ꯏꯁꯪ ꯃꯆꯨꯅ ꯃꯣꯏꯔꯥꯡ ꯐꯤꯖꯜ ꯆꯜꯂꯤꯕ ꯏꯅꯐꯤꯒꯤ ꯃꯄꯥꯜꯗꯣ ꯄꯥꯏꯈꯠꯂꯒ ꯃꯀꯣꯛ ꯍꯥꯏꯐꯦꯠ ꯀꯨꯞꯁꯤꯟꯈꯤ꯫ ꯁꯥꯖꯩꯅ ꯀꯟꯗꯨꯅ ꯁꯟ ꯏꯔꯣꯏ ꯍꯣꯏꯕꯒꯨꯝꯅ ꯍꯣꯏꯗꯦ ꯍꯥꯏꯕꯗ ꯈꯥꯛꯂꯒ ꯑꯊꯦꯡꯕ ꯑꯍꯤꯡꯗ ꯌꯥꯏꯁ꯭ꯀꯨꯜ ꯄꯣꯛꯄꯅ ꯍꯣꯏꯖꯤꯜꯂꯛꯄ ꯈꯣꯏꯃꯨꯗꯣ ꯁꯨꯃꯥꯡꯒꯤ ꯆꯧꯀ꯭ꯔꯤꯗ ꯈꯕꯔ ꯄꯥꯔꯝꯕꯗꯒꯤ ꯈꯨꯗꯥꯡ ꯘꯔꯤ ꯊꯥꯡꯒꯠꯇꯨꯅ ꯌꯦꯡꯂꯝꯃꯤ꯫ ꯑꯗꯨꯒ ꯍꯥꯏꯔꯛꯏ ꯃꯃꯤꯠꯇꯨ ꯃꯆꯤ ꯂꯦꯡꯗ, "ꯏꯅꯦ, ꯑꯩꯒꯤ ꯀꯣꯐꯤꯗꯣ ꯈꯔ ꯊꯨꯅ ꯄꯨꯕꯤꯔꯛꯑꯣ꯫ ꯌꯨꯝꯒꯤ ꯃꯤ ꯍꯧꯒꯠꯅꯗ꯭ꯔꯤꯉꯩ ꯊꯣꯛꯈꯤꯅꯕ ꯇꯧꯒꯦ꯫" ꯈꯨꯝꯃꯛꯇꯦ, ꯄꯥꯎꯈꯨꯝ ꯑꯃꯠꯇ ꯇꯥꯗꯦ꯫ ꯃꯇꯧꯗꯨꯗ ꯃꯩꯔꯥꯕ ꯑꯃꯨꯛꯁꯨ ꯍꯟꯖꯤꯟꯅ ꯍꯥꯏꯔꯛꯏ, "ꯑꯇꯩꯒꯤ ꯕ꯭ꯔꯦꯛꯐꯥꯁ ꯑꯔꯥꯏꯕꯅꯤ, ꯑꯩꯒꯤ ꯍꯥꯟꯅ ꯁꯦꯝꯕꯤꯌꯨ꯫ ꯗꯧꯁꯤꯅ ꯍꯪꯉꯛꯑꯒ ꯊꯕꯛ ꯑꯔꯨꯕ ꯑꯃ ꯆꯠꯀꯅꯤ ꯍꯥꯏꯔꯝꯃꯦꯅ ꯏꯅꯦꯅ ꯈꯔ ꯇꯝꯕꯤꯌꯨ꯫ ꯑꯩ ꯌꯨꯝꯁꯤꯗ ꯃꯤꯅꯤꯠ 10 ꯐꯥꯅ ꯂꯩꯅꯤꯡꯗꯦ꯫ ꯇꯥꯕ꯭ꯔꯣ ꯏꯅꯦ? ꯏꯃꯥꯁꯤꯅ ꯍꯪꯉꯛꯑꯁꯨ ꯏꯅꯦꯅ ꯁꯦꯝꯂꯒ ꯈꯨꯝꯈꯣꯀꯣ꯫" ꯁꯨꯔꯨ ꯁꯨꯔꯨ ꯃꯨꯔꯨꯝ ꯃꯨꯔꯨꯝ ꯃꯈꯨꯠ ꯂꯣꯟꯅꯗꯨꯅ ꯂꯥꯏ ꯈꯨꯔꯨꯝꯕꯒꯤ ꯑꯦꯛꯇꯤꯡ ꯇꯧꯔꯝꯕ ꯅꯨꯄꯤꯗꯣ ꯂꯥꯏꯅꯤꯡ ꯀꯥꯏꯔ ꯃꯥꯜꯂꯦ, ꯑꯣꯟꯊꯣꯛꯂꯒ ꯈꯪꯂꯥꯎ ꯂꯥꯎꯔꯛꯏ꯫ "ꯏꯅꯦ, ꯏꯅꯦ, ꯂꯥꯏ ꯈꯨꯔꯨꯝꯐꯝꯒ ꯈꯪꯗꯦꯍꯦ꯫ ꯁꯥ ꯊꯣꯛꯄ ꯃꯈꯩ ꯆꯠꯂꯨꯔꯒ ꯏꯀꯥꯏꯒꯦꯗꯤ ꯍꯥꯏꯗꯗꯅ ꯀꯣꯐꯤ ꯁꯦꯝꯃꯨ ꯀꯥꯏꯅ꯫ ꯁꯎꯟ ꯎꯞꯄ ꯅꯃꯥꯏꯗꯨꯗ ꯊꯝꯕꯥꯜꯁꯤꯅ ꯊꯣꯝꯃꯨꯔꯥ? ꯀꯗꯥꯏꯗ ꯏꯅꯦꯅꯣ? ꯅꯨꯄꯤꯅꯦ ꯅꯨꯄꯤ, ꯅꯪꯒꯤ ꯅꯨꯄꯤ ꯊꯣꯏꯕꯤꯁꯅꯥ꯫" ꯁꯛꯇꯝꯗꯨ ꯎꯕꯗꯇ ꯃꯩꯔꯥꯕꯗꯤ ꯁꯞꯇ꯭ꯔ ꯑꯃꯗ ꯈꯪꯈ꯭ꯔꯕꯅꯤ꯫ ꯉꯧꯔꯣꯛ ꯉꯧꯕ ꯃꯥꯔꯕꯜ ꯃꯊꯛꯇꯨꯗ ꯉꯧꯔꯣꯛ ꯉꯧꯕ ꯀꯨꯆꯨ, ꯏꯊꯣꯠ ꯊꯣꯠꯄ ꯍꯛꯆꯥꯡꯗ ꯁꯦꯠꯂꯤꯕ ꯍꯪꯒꯥꯝ ꯃꯔꯨ ꯄꯣꯛꯈꯥꯏꯕꯤꯗꯣ, ꯁꯥꯡꯇꯛꯅꯕ ꯈꯨꯠꯁꯥ ꯑꯅꯤ ꯂꯣꯟꯁꯤꯟꯅꯔꯒ ꯐꯝꯂꯝꯕꯗꯣ, ꯃꯗꯨ ꯎꯕꯗ ꯃꯥꯅ ꯈꯪꯂꯣꯏꯗꯕꯒꯤ ꯃꯔꯝ ꯂꯩꯇꯦ꯫ ꯅꯨꯄꯤꯗꯨꯗ ꯇꯤꯡꯉꯛ ꯇꯤꯡꯉꯛ ꯌꯦꯡꯉꯤ꯫ ꯆꯟꯗꯣꯜ ꯑꯁꯥꯡꯕꯤꯗꯨꯒꯤ ꯃꯔꯨꯝꯗ ꯇꯒꯨꯞ ꯇꯒꯨꯞ ꯄꯥꯡꯂꯤꯕ ꯃꯃꯤꯠꯇꯨꯅ ꯃꯥꯕꯨ ꯌꯦꯡꯂꯤꯕꯗꯣ ꯃꯤꯠꯆꯥꯟꯅꯔꯨꯕ ꯃꯤꯀꯨꯞꯇ ꯄꯥꯔꯝꯕ ꯈꯕꯔ ꯊꯨꯞꯆꯤꯜꯂꯤ꯫ ꯂꯣꯟꯁꯤꯟꯅꯔꯝꯕ ꯃꯈꯣꯡ ꯂꯥꯞꯊꯣꯛꯅꯩ꯫ ꯐꯨꯠ ꯍꯧꯒꯠꯇꯨꯅ ꯂꯦꯞꯂꯒ ꯏꯃꯨꯡꯗ ꯆꯨꯝꯗ꯭ꯔꯤꯡ ꯆꯪꯈꯤ꯫ ꯁꯅꯥ ꯏꯕꯦꯝꯃꯁꯨ ꯏꯄꯩ ꯄꯩꯅ ꯌꯦꯡꯂꯝꯂꯒ ꯂꯥꯏ ꯈꯨꯔꯨꯝꯕ ꯃꯈꯥ ꯆꯠꯊꯒꯦ ꯃꯇꯥꯒꯨꯝ ꯃꯈꯨꯠꯇꯨ ꯂꯣꯟꯅꯩ꯫ ꯃꯃꯤꯠꯇ ꯎꯔꯤ, ꯅꯨꯡ ꯃꯆꯨꯒꯤ ꯈꯨꯠꯅ ꯂꯣꯟꯕ ꯁ꯭ꯋꯦꯇꯔ ꯑꯃ ꯂꯤꯠꯂꯒ, ꯑꯉꯧꯕ ꯃꯆꯨꯒꯤ ꯐꯣꯔꯃꯦꯜ ꯄꯦꯟ ꯑꯃ ꯁꯦꯠꯇꯨꯅ, ꯅꯤꯡꯊꯝꯒꯤ ꯑꯌꯨꯛꯇꯨꯗ ꯇꯔꯨ ꯇꯔꯨ ꯇꯥꯕ ꯂꯤꯛꯂꯥꯒꯨꯝ ꯇꯌꯤꯡ ꯇꯌꯤꯡ ꯐꯝꯗꯨꯅ ꯈꯕꯔ ꯄꯥꯔꯝꯕ ꯅꯨꯄꯥꯗꯣ꯫ ꯃꯤꯅꯣꯛ ꯑꯗꯨꯒ ꯂꯣꯏꯅꯅ ꯃꯃꯤꯠ ꯎꯏꯁꯤꯟ ꯎꯏꯁꯤꯟ ꯆꯤꯝꯕꯥꯜꯗ ꯇꯞꯅ ꯁꯣꯜꯂꯤ꯫ "ꯁꯦꯅꯨ ꯂꯦꯝꯕꯤ ꯆꯤꯟꯊꯤꯕꯤ, ꯔꯨꯃꯥꯜ ꯄꯤꯕ ꯊꯨꯡꯅꯗꯦ ꯀꯥꯏꯅ꯫" ꯄꯨꯟꯁꯤꯒꯤ ꯑꯣꯏꯕ ꯃꯥꯏꯊꯣꯡ, ꯊꯃꯣꯏꯒꯤ ꯑꯣꯏꯕ ꯃꯥꯏꯊꯣꯡ, ꯃꯥꯏꯊꯣꯡꯗꯤ ꯃꯥꯏꯊꯣꯡ ꯑꯣꯏꯕ, ꯂꯦꯞꯇꯨꯅ ꯂꯩꯕꯗꯤ ꯌꯥꯗꯕ, ꯏꯐ ꯐꯅ ꯈꯟꯗꯣꯛꯂꯨꯕ, ꯏꯅꯨꯡ ꯍꯦꯛ ꯅꯨꯡꯁꯤꯔꯨꯕ꯫ ꯄꯥꯎꯔꯧꯒꯤꯗꯤ ꯄꯥꯎꯔꯧꯅꯤ, ꯄꯨꯟꯁꯤꯁꯦ ꯄꯥꯎꯔꯧꯒꯤ ꯄꯥꯎꯔꯧꯅꯤ꯫ ꯑꯉꯟꯕ ꯄꯨꯟꯁꯤꯒꯤ ꯃꯇꯝꯗ ꯄꯥꯎꯔꯧ ꯄꯤꯊꯣꯛꯇꯨꯅ ꯇꯥꯛꯂꯕꯗꯤ ꯆꯥꯛ ꯆꯥꯕ ꯃꯤꯑꯣꯏꯕꯅ ꯋꯥꯈꯜ ꯇꯧꯗꯨꯅ ꯂꯥꯝꯈꯤꯅꯤ꯫ ꯑꯔꯣꯏꯕ ꯄꯟꯈꯩꯒꯤ ꯋꯥꯔꯦꯡꯗꯣ꯫ ꯍꯥꯏꯗꯣꯛꯇꯅ ꯊꯝꯂꯁꯤ, ꯐꯨꯝꯖꯤꯟꯗꯨꯅ ꯂꯣꯠꯂꯁꯤ꯫ ꯃꯇꯝꯕꯨ ꯉꯥꯏꯗꯨꯅ ꯍꯤꯡꯕꯅꯤ, ꯃꯇꯝꯗꯣ ꯉꯥꯏꯈꯤꯅꯤ ꯍꯥꯏꯕꯕꯨ꯫ ꯈꯨꯠꯂꯥꯏꯗꯤ ꯀꯅꯥꯅ ꯄꯨꯔꯛꯇꯣꯔꯤ? ꯀꯣꯍꯤꯃꯥ ꯇ꯭ꯔꯨꯞꯁꯅ ꯆꯦꯛ ꯌꯥꯝ ꯀꯜꯂꯤ ꯃꯥꯜꯂꯦꯅꯦ꯫ ꯀꯜꯀꯇꯥ ꯀꯥꯡꯕꯨꯅ ꯏꯁ ꯏꯟꯗꯤꯌꯥ ꯀꯝꯄꯅꯤꯒꯤ ꯐꯦꯛꯇ꯭ꯔꯤ ꯑꯃ ꯃꯩ ꯊꯥꯔꯨꯔ ꯃꯥꯜꯂꯦ꯫ ꯑꯗꯨꯗꯩ ꯁꯥꯎꯕꯗ ꯃꯃꯥꯏ ꯃꯃꯤꯠꯀꯁꯦ ꯈꯥꯃꯦꯟ ꯑꯁꯤꯟꯕ ꯃꯥꯜꯂꯕꯅꯤ ꯁꯥꯍꯦꯕꯁꯤꯡꯁꯦ꯫ ꯅꯍꯥꯟꯒꯤꯗꯨꯅ ꯀꯅꯥꯅ ꯀꯥꯞꯄꯤꯕ ꯅꯣꯡꯃꯩꯅꯣ? ꯋꯥꯜ ꯃꯔꯨꯝꯗꯒꯤ ꯑꯦꯝ ꯇꯝꯃꯒ ꯀꯥꯞꯄꯣ ꯍꯥꯏꯔꯒ ꯃꯊꯛꯇ ꯇꯣꯡꯉ ꯀꯥꯞꯊꯔꯛꯏꯗꯨꯕꯣ? ꯅꯠꯇꯦ, ꯃꯣꯏꯕꯨ ꯌꯣꯡꯅꯦꯅ ꯎ ꯑꯃꯃꯝꯗ ꯀꯥꯜꯂ ꯀꯥꯜꯂ ꯆꯦꯟꯈꯤꯅꯤ ꯍꯥꯏꯕꯁꯨ ꯅꯠꯇꯦ꯫ ꯁꯥꯍꯦꯕꯁꯤꯡꯅ ꯇꯥꯞ ꯐꯥꯔꯒ ꯑꯪꯒ꯭ꯔꯦꯖꯀꯤ ꯀꯣꯝꯗ ꯄꯨꯊꯅꯕ ꯊꯕꯛ꯫ ꯍꯌꯦꯡꯈꯩꯗꯤ ꯅꯣꯡꯃꯩ ꯀꯥꯞꯄ ꯍꯩꯇꯕ ꯃꯤꯗ ꯊꯕꯛ ꯁꯤꯟꯅꯒꯅꯨ꯫" ꯔꯣꯕꯔꯠꯅ ꯑꯃꯨꯛ ꯈꯨꯝꯂꯛꯏ, "ꯈꯨꯠ ꯌꯥꯝ ꯆꯨꯝꯕ ꯑꯉꯥꯡ ꯈꯔ ꯂꯩꯔꯤ꯫ ꯂꯋꯥꯏ ꯂꯦꯝꯐꯨꯗ ꯁꯦꯝ ꯊꯝꯃ ꯀꯥꯞꯍꯟꯕꯗ ꯂꯥꯏꯕꯛ ꯆꯞ ꯆꯥꯅ ꯄꯥꯜꯂꯦꯗꯣ꯫" ꯕꯣꯏ ꯑꯣꯟꯊꯣꯛꯄꯅꯤ ꯍꯥꯏꯕꯒꯨꯝ ꯃꯀꯣꯛꯇꯨ ꯅꯥꯛ ꯌꯦꯠ ꯍꯥꯏ꯫ ꯉꯁꯥꯏꯗꯒꯤ ꯊꯣꯡꯅꯥꯎꯗ ꯑꯣꯟꯊꯣꯛꯂꯒ ꯋꯥꯈꯜ ꯇꯧꯔꯝꯕ ꯅꯨꯄꯥꯗꯣ ꯑꯣꯟꯁꯤꯜꯂꯛꯂꯒ ꯋꯥꯔꯤ ꯌꯥꯎꯔꯛꯏ꯫ "ꯈꯨꯠꯂꯥꯏꯗꯣ ꯕꯔꯃꯥꯔꯣꯝꯗꯒꯤ ꯄꯨꯔꯛꯅꯕ ꯈꯪꯍꯟꯈ꯭ꯔꯣ꯫ USꯇꯒꯤ ꯃꯤꯁꯅꯔꯤ ꯂꯥꯛꯀꯅꯤ꯫ ꯅꯨꯄꯤꯁꯨ ꯅꯨꯄꯥꯁꯨ꯫ ꯑꯩꯒꯤ ꯃꯔꯨꯞ ꯉꯥꯛꯇꯅꯤ꯫ ꯃꯣꯏꯗꯗꯤ ꯀꯥ ꯍꯦꯟꯅ ꯆꯦꯛꯁꯤꯜꯂꯣꯏ꯫ ꯃꯈꯣꯏꯒꯤ ꯃꯤꯗ ꯙꯞ ꯌꯥꯝ ꯇꯧꯔꯗꯤ ꯑꯃꯦꯔꯤꯀꯥꯁꯨ ꯕ꯭ꯔꯤꯇꯤꯁꯁꯤꯡꯗ ꯁꯣꯏꯗꯅ ꯁꯥꯎꯅꯤ꯫ ꯃꯣꯏ ꯃꯁꯦꯟ ꯎꯪꯈꯠꯅꯅꯤ꯫ ꯃꯗꯨ ꯂꯩꯕꯅ ꯕ꯭ꯔꯤꯇꯤꯁꯁꯤꯡꯅ ꯑꯃꯦꯔꯤꯀꯥꯟꯕꯨꯗꯤ ꯑꯍꯦꯟꯕ ꯆꯦꯛ ꯇꯧꯔꯣꯏ꯫" ꯕꯣꯏ ꯃꯀꯣꯛ ꯇꯞꯅ ꯅꯣꯝꯂꯒ, "ꯐꯔꯦ, ꯃꯗꯨ ꯃꯣꯏꯗ ꯁꯤꯟꯅꯔꯁꯤ꯫ ꯑꯗꯨꯒ ꯅꯪꯒꯤ ꯑꯣꯏꯅ ꯌꯥꯝ ꯂꯨꯕ ꯋꯥ ꯑꯃ ꯂꯩꯔꯤ꯫" ꯃꯩꯔꯥꯕ ꯁꯦꯞꯀꯠꯇꯨꯅ ꯌꯦꯡꯂꯛꯏ꯫ "ꯀꯔꯤ ꯑꯔꯨꯕ ꯋꯥ?" ꯔꯣꯕꯔꯠ ꯕꯣꯏꯗ ꯍꯥꯏꯐꯦꯠ ꯌꯦꯡꯂꯒ ꯃꯥꯅ ꯑꯣꯏꯅ ꯈꯨꯝꯃꯤ, "ꯅꯪ ꯃꯇꯝ ꯈꯔ ꯌꯨꯝꯗ ꯂꯦꯡꯗꯅ ꯂꯩꯌꯨ꯫ ꯅꯟꯗꯔꯥꯖꯅ ꯃꯤ ꯊꯥꯗꯣꯛꯂꯒ ꯀꯣꯛ ꯌꯥꯝ ꯁꯥꯟꯅꯔ ꯃꯥꯜꯂꯦ꯫ ꯃꯥꯒꯤ ꯃꯤꯁꯤꯡꯗꯨ ꯃꯩꯇꯩ ꯃꯆꯥ ꯉꯥꯛꯇꯅꯤ꯫ ꯑꯗꯨꯒ ꯅꯪ ꯁꯤꯗꯁꯨ ꯇꯣꯏꯅ ꯂꯥꯛꯀꯅꯨ꯫ ꯀꯔꯤꯒꯤꯅꯣ, ꯀꯝꯗꯧꯅ, ꯀꯅꯥꯅ ꯍꯥꯏꯔ ꯈꯪꯕꯅꯣ ꯈꯪꯗꯦ꯫ ꯑꯗꯨꯕꯨ ꯃꯣꯏꯅ ꯅꯤꯡꯊꯦꯝꯆꯥꯁꯤꯡꯁꯦ ꯆꯤꯡꯅꯕ ꯍꯧꯔꯦ ꯍꯥꯏ꯫" ꯋꯥꯍꯩꯗꯨ ꯇꯥꯕꯗ ꯃꯩꯔꯥꯕ ꯈꯤꯇꯪ ꯉꯛꯏ꯫ ꯃꯥꯒꯤ ꯑꯔꯣꯟꯕ ꯈꯪꯕ ꯃꯤ ꯈꯖꯤꯛꯇꯅꯤ꯫ ꯃꯗꯧ ꯐꯥꯎꯕ ꯃꯁꯨꯒꯤ ꯃꯑꯣꯡ ꯈꯪꯗꯦ꯫ ꯑꯗꯨꯝ ꯑꯣꯏꯅꯃꯛ ꯃꯔꯛ ꯁꯥꯔꯛꯇ ꯏꯔꯥꯏ ꯂꯥꯏꯅ ꯍꯦꯛꯇ ꯄꯪꯂꯩꯗ ꯂꯩꯕꯁꯨ ꯅꯠꯇꯦ ꯃꯈꯣꯏ꯫ ꯕ꯭ꯔꯤꯇꯤꯁꯁꯤꯡꯒ ꯆꯥꯡ ꯌꯦꯡꯅꯕꯗ ꯅꯣꯞꯇꯕ ꯐ꯭ꯔꯦꯟꯁ ꯑꯃꯗꯤ ꯑꯃꯦꯔꯤꯀꯥ, ꯃꯈꯣꯏꯒ ꯅꯨꯡꯇꯤ ꯅꯨꯃꯤꯠ ꯈꯨꯗꯤꯡꯒꯤ ꯍꯛꯊꯦꯡꯅꯅ ꯊꯦꯡꯅꯗ꯭ꯔꯕꯁꯨ, ꯅꯧꯅ ꯁꯦꯝꯒꯠꯄ ꯋꯥꯈꯜꯁꯤꯗꯗꯤ ꯑꯃꯠꯇꯅꯤ꯫ ꯃꯈꯣꯏ ꯑꯄꯨꯟꯕ ꯃꯔꯨꯞꯅꯤ꯫ ꯃꯗꯧꯕ ꯑꯃꯨꯛ ꯅꯤꯡꯁꯤꯡꯂꯨꯕꯗ ꯍꯥꯏꯅ ꯍꯥꯏꯅ ꯕꯣꯏꯅ ꯌꯥꯏꯁ꯭ꯀꯨꯜ ꯄꯣꯛꯄꯕꯨ ꯅꯤꯡꯁꯤꯡꯂꯛꯏ꯫ "ꯑꯇꯩꯅ ꯆꯤꯡꯅꯕꯗꯤ ꯑꯔꯥꯏꯕꯅꯤ꯫ ꯗꯧꯁꯤꯗꯣ ꯏꯔꯦꯟꯖꯅ ꯕ꯭ꯔꯤꯟꯗꯥꯕꯟꯗ ꯀꯣꯏꯍꯟꯕ꯭ꯔꯥ ꯀꯩꯅꯣ ꯍꯥꯟ ꯇꯧꯁꯤ꯫ ꯕ꯭ꯔꯤꯇꯤꯁ ꯊꯝꯈꯣ, ꯃꯥꯒꯤ ꯆꯩꯁꯨꯗꯨꯅꯤ ꯑꯩꯅ ꯌꯥꯝ ꯇꯜꯂꯤꯁꯦ꯫ ꯅꯪꯅ ꯂꯝ ꯍꯦꯜꯂꯒ ꯅꯪ ꯈꯛ ꯆꯩꯗꯦ, ꯑꯩꯈꯣꯏ ꯂꯣꯏ ꯀꯧꯔꯒ ꯈꯣꯟꯊꯤ ꯄꯤꯖꯕꯤ ꯑꯃ ꯇꯧꯔꯤ꯫ ꯃꯔꯛꯁꯤꯗ ꯅꯪꯒꯤ ꯅꯀꯨꯕꯣꯛꯁꯤꯅ ꯐꯔꯛ ꯇꯥꯁꯤꯜꯂꯛꯄꯒ꯫" ꯋꯥꯔꯤꯗꯨ ꯇꯥꯅ ꯇꯥꯅ ꯃꯩꯔꯥꯕ ꯅꯣꯛꯐꯦꯠ ꯇꯧꯔꯝꯂꯒ ꯆꯨꯔꯨꯞ ꯑꯃ ꯂꯧꯊꯣꯛꯏ꯫ ꯆꯤꯝꯕꯥꯜꯗ ꯍꯦꯛ ꯊꯝꯈꯤꯕꯒ ꯃꯅꯥꯏ ꯋꯥꯠꯇꯕ ꯃꯍꯥꯛꯀꯤ ꯃꯅꯥꯏ ꯑꯃ ꯆꯪꯁꯤꯜꯂꯛꯂꯒ ꯂꯥꯏꯇꯔꯗꯨ ꯑꯣꯟ ꯇꯧꯔꯒ ꯆꯝꯈꯠꯄꯤ꯫ ꯔꯣꯕꯔꯠꯅ ꯋꯥꯔꯤ ꯃꯈꯥ ꯁꯝꯊꯩ꯫ ꯕꯕꯥ ꯅꯟꯗꯔꯥꯖꯁꯦ ꯑꯁꯨꯛ ꯐꯔꯛ ꯇꯥꯔꯛꯀꯅꯤꯗꯤ ꯈꯜꯂꯨꯗꯕꯅꯤ꯫ ꯃꯣꯜꯂꯤ ꯃꯣꯜꯂꯤ ꯃꯥꯅ ꯕ꯭ꯔꯤꯇꯤꯁꯀꯤ ꯃꯤꯆꯪ ꯆꯪꯂꯤꯁꯦ ꯐꯅꯗꯤ ꯌꯥꯝꯃꯤ꯫" ꯃꯩꯔꯥꯕ ꯆꯨꯔꯨꯞ ꯑꯃꯨꯛꯇꯪ ꯆꯤꯡꯂꯒ ꯃꯩꯈꯨꯗꯣ ꯇꯞꯅ ꯀꯥꯝꯊꯣꯛꯂꯒ ꯍꯥꯏꯔꯛꯏ, "ꯍꯥꯠꯇꯣꯛꯈ꯭ꯔꯁꯤꯔꯣ?" ꯅꯨꯄꯥ ꯑꯅꯤꯗꯨ ꯈꯪꯌꯦꯡ ꯌꯦꯡꯂꯛꯏ꯫ ꯃꯈꯣꯏ ꯑꯅꯤ ꯇꯣꯛꯂꯒ ꯃꯈꯣꯏꯗꯒꯤ ꯈꯔ ꯆꯠꯊꯣꯛꯂꯒ ꯐꯝꯗꯨꯅ ꯂꯥꯏꯔꯤꯛ ꯌꯦꯡꯂꯝꯕ ꯂꯤꯌꯣ ꯐꯥꯎ ꯑꯣꯟꯈꯠꯂꯒ ꯌꯦꯡꯉꯛꯏ꯫ ꯃꯇꯧꯁꯤꯡꯗꯨꯗ ꯃꯩꯔꯥꯕ ꯄꯤꯁꯨꯝ ꯁꯨꯛꯇꯣꯛ ꯇꯧꯏ꯫ ꯈꯨꯖꯦꯡꯗ ꯃꯍꯤꯛ ꯃꯆꯥ ꯑꯃ ꯄꯣꯛꯂꯛꯄꯗ ꯃꯊꯪ ꯃꯊꯪ ꯁꯟꯗꯣꯔꯛꯂꯒ ꯈ꯭ꯋꯥꯡ ꯐꯥꯎꯕ ꯃꯍꯤꯛ ꯌꯧꯔꯛꯄꯒꯤ ꯈꯣꯡ ꯅꯥꯝꯃ ꯀꯛꯇ꯭ꯔꯤꯉꯩ ꯄꯠꯂꯕ ꯄꯨꯝꯂꯕ ꯂꯧꯈꯠꯄ ꯌꯥꯗ꯭ꯔꯕ ꯄꯥꯔꯠꯇꯨꯗꯤ ꯀꯛꯊꯠꯂꯒ ꯍꯨꯟꯗꯣꯛꯈꯤꯁꯦ ꯍꯥꯏꯕꯅꯤ꯫ ꯍꯟꯗꯛꯃꯨꯛꯇꯤ ꯕꯣꯏ ꯃꯁꯥꯗꯣ ꯄꯨꯔꯥ ꯑꯣꯟꯊꯣꯛꯂꯒ ꯈꯨꯝꯂꯛꯏ꯫ "ꯑꯩꯈꯣꯏꯅ ꯁꯥꯔꯤꯁꯤ ꯅꯟꯗꯔꯥꯖꯀꯤ ꯋꯥꯔꯤꯅꯤ꯫ ꯁꯅꯥꯏꯕꯦꯝꯃꯒꯤ ꯃꯄꯥ ꯅꯟꯗꯔꯥꯖ꯫ ꯅꯟꯗꯔꯥꯖꯇꯨꯅꯤ ꯑꯩꯅ ꯍꯥꯠꯇꯣꯛꯈ꯭ꯔꯣ ꯍꯥꯏꯔꯤꯁꯦ꯫ ꯃꯄꯥ ꯑꯣꯏꯔ ꯀꯩꯗꯧꯔꯒꯦ?" ꯔꯣꯕꯔꯠꯇꯨ ꯋꯥ ꯉꯥꯡꯉꯨꯔꯅꯨ ꯍꯥꯏꯕꯒꯨꯝꯅ ꯃꯉꯛ ꯇꯞꯅ ꯍꯥꯏꯔꯛꯏ꯫ ꯑꯅꯤꯗꯨ ꯇꯨꯃꯤꯟ ꯂꯩꯈ꯭ꯔꯦ꯫ ꯑꯗꯨꯕꯨ ꯇꯨꯡꯗꯒꯤ ꯂꯤꯌꯣ ꯂꯥꯏꯔꯤꯛ ꯑꯗꯨ ꯆꯦꯃꯥꯏ ꯑꯃꯃꯨꯛ ꯐꯥꯛꯇꯨꯅ ꯌꯦꯡꯂꯒ ꯋꯥꯔꯤ ꯌꯥꯎꯔꯛꯏ꯫ "ꯅꯣꯏ ꯂꯦꯞꯐꯣꯀꯣ, ꯑꯩꯅ ꯍꯥꯏꯔꯤꯉꯩꯁꯤꯗ ꯂꯦꯞꯐꯣ꯫ ꯅꯣꯏꯅ ꯀꯟꯕ ꯍꯦꯜꯂꯛꯏꯈꯩ ꯕ꯭ꯔꯤꯇꯤꯁꯀꯤ ꯃꯤꯠꯌꯦꯡ ꯆꯪꯕ ꯍꯦꯜꯂꯛꯀꯅꯤ꯫ ꯁꯥꯟꯇꯤ ꯂꯩꯅ ꯍꯤꯡꯁꯤ꯫ ꯃꯈꯣꯏꯒꯤꯁꯨ ꯍꯥꯠꯂꯣꯏꯁꯤ, ꯑꯩꯈꯣꯏꯒꯤꯁꯨ ꯍꯥꯠꯀꯅꯨ ꯍꯥꯏꯁꯤ꯫" ꯑꯍꯨꯝꯗꯨ ꯂꯣꯏꯅ ꯂꯩꯊꯣꯛꯑꯒ ꯌꯦꯡꯂꯛꯏ꯫ ꯃꯥꯒꯤꯗꯨ ꯃꯣꯅꯥꯒꯤ ꯋꯥꯈꯜꯗ ꯍꯥꯏꯔꯤꯕꯅꯤ ꯈꯜꯂꯒ ꯕꯣꯏꯗꯨ ꯁꯥꯎꯅꯤꯡꯅ ꯈꯨꯝꯂꯛꯏ꯫ "ꯅꯪꯅ ꯅꯨꯄꯤ ꯑꯃ ꯁꯣꯛꯀꯗ꯭ꯔꯅ ꯄꯥꯈꯠꯂꯤꯉꯩ ꯑꯩꯈꯣꯏꯒꯤ ꯅꯨꯄꯤ ꯑꯉꯥꯡ ꯀꯌꯥ ꯁꯨꯔꯦ ꯃꯈꯣꯏꯅ ꯍꯥꯏꯗꯠꯂꯒ ꯍꯥꯠꯂꯤꯁꯦ? ꯌꯥꯎꯅꯤꯡꯗꯕ ꯅꯪ ꯇꯨꯃꯤꯟ ꯂꯩꯌꯨ, ꯚꯨꯠꯀꯤ ꯂꯥꯏꯔꯤꯛꯇꯣ ꯄꯥꯔꯒ꯫" ꯍꯟꯗꯛꯃꯨꯛꯇꯤ ꯂꯤꯌꯣ ꯂꯥꯏꯔꯤꯛꯇꯨ ꯐꯠ ꯈꯨꯝꯖꯤꯜꯂꯒ ꯁꯪꯒꯠꯂꯛꯏ꯫ "ꯅꯣꯏꯒꯤ ꯋꯥꯕꯤꯕꯅꯦ ꯑꯩꯒꯤꯁꯦ꯫ ꯅꯨꯄꯤ ꯑꯃꯅ ꯃꯪꯗ ꯂꯥꯛ ꯂꯥꯛꯇꯅ ꯑꯍꯤꯡ ꯀꯌꯥ ꯁꯨꯔꯦ ꯑꯩꯅ ꯇꯨꯝꯗꯕ꯫ ꯑꯩ ꯐꯥꯎ ꯑꯁꯨꯛ ꯋꯥꯔꯤ꯫ ꯑꯗꯨꯕꯨ ꯁꯤꯕ ꯆꯪꯕ ꯈꯪꯗꯅ ꯍꯤꯡꯁꯥ ꯃꯌꯥꯝꯁꯤꯗ ꯀꯣꯛ ꯁꯥꯟꯅꯔꯤꯕ ꯅꯣꯏ, ꯅꯣꯏꯕꯨ ꯍꯤꯡꯕ ꯉꯝꯃꯤꯕꯣ? ꯅꯣꯏ ꯑꯅꯤꯗꯤ ꯐꯔꯦ, ꯄꯥꯈꯪꯅꯤ, ꯁꯤꯔꯁꯨ ꯌꯥꯔꯦ꯫ ꯅꯣꯏꯒꯤ ꯀꯞꯄꯤꯅꯕ ꯂꯩꯇꯦ꯫ ꯑꯗꯨꯕꯨ ꯅꯣꯏꯅꯤꯒꯤ ꯅꯥꯛꯇ ꯐꯝꯃꯤꯕ ꯅꯍꯥꯟꯗ ꯂꯨꯍꯣꯡꯈꯤꯕ ꯅꯨꯄꯥꯗꯨꯕꯨ ꯀꯔꯤ ꯔꯥꯁꯤꯅꯣ ꯃꯥ ꯇꯧꯔꯤꯗꯣ? ꯃꯌꯨꯝꯗ ꯅꯨꯄꯤꯒ ꯆꯥꯛ ꯏꯟꯅꯔꯒ ꯂꯩꯔꯨꯒꯦꯗꯤ ꯍꯥꯏꯗꯅ ꯆꯨꯔꯨꯞ ꯃꯆꯩ ꯁꯤꯃꯒ ꯕꯣꯁ ꯁꯥꯒꯠꯇꯅ ꯐꯝꯂꯤꯅꯦ꯫ ꯑꯩꯅ ꯁꯥꯎꯔꯛꯄ ꯅꯨꯃꯤꯠ ꯑꯃꯗꯅꯦ, ꯅꯣꯏꯅ ꯇꯧꯔꯤꯗꯣ ꯑꯪꯒ꯭ꯔꯦꯖꯇ ꯁꯤꯠ ꯅꯥꯟꯅ ꯇꯥꯛꯊꯣꯛꯄꯗꯤ ꯁꯣꯏꯗ꯭ꯔꯕꯅꯤ꯫" ꯋꯥꯍꯩꯗꯨꯗ ꯔꯣꯕꯔꯠ ꯅꯥꯀꯟꯗꯒꯤ ꯀꯨꯁꯟ ꯑꯗꯨ ꯇꯥꯞ ꯄꯥꯏꯔꯒ ꯂꯤꯌꯣꯗ ꯊꯣꯝꯃꯤ꯫ ꯂꯤꯌꯣꯗꯤ ꯇꯁꯦꯡꯅ ꯑꯁꯤꯒꯨꯝꯕ ꯃꯊꯥ ꯁꯥꯕ ꯊꯕꯛꯁꯦ ꯄꯥꯝꯗꯦ꯫ ꯃꯤꯄꯨꯝ ꯈꯨꯗꯤꯡꯃꯛ ꯍ꯭ꯌꯨꯃꯦꯅꯤꯖꯝꯒꯤ ꯃꯤꯠꯌꯦꯡꯗ ꯌꯦꯡꯗꯨꯅ ꯂꯥꯛꯏ꯫ ꯑꯗꯨꯝ ꯑꯣꯏꯅꯃꯛ ꯃꯔꯨꯞꯁꯤꯡꯒꯤ ꯋꯥꯈꯜꯁꯤꯁꯨ ꯃꯍꯥꯛꯅ ꯑꯟꯗꯔꯁ꯭ꯇꯦꯟ ꯇꯧꯅꯕ ꯍꯣꯠꯅꯩ꯫ ꯑꯃꯔꯣꯝꯗ ꯃꯩꯔꯥꯕꯗꯤ ꯃꯍꯧꯁꯥꯅ ꯐꯥꯖꯤꯟ ꯄꯨꯟꯁꯤꯟꯕ ꯌꯥꯎꯗꯅ ꯍꯤꯡꯅꯤꯡꯕ ꯊꯋꯥꯏ ꯑꯃ ꯑꯣꯏꯗꯨꯅ ꯂꯥꯛꯏ ꯍꯥꯏꯕ ꯃꯥꯅ ꯃꯨꯟꯅ ꯈꯪꯏ꯫ ꯃꯥꯒꯤ ꯏꯃꯨꯡꯒꯤ ꯂꯦꯝꯖꯕ ꯑꯃꯗꯤ ꯔꯣꯌꯦꯜꯇꯤ ꯑꯗꯨꯒ ꯃꯥꯒꯤ ꯑꯄꯥꯝꯕꯒ ꯍꯦꯛ ꯍꯦꯛ ꯆꯥꯡ ꯃꯥꯟꯅꯗꯕꯁꯤ ꯎꯕꯗ ꯂꯤꯑꯣꯁꯨ ꯅꯨꯡꯉꯥꯏꯖꯗꯦ꯫ ꯍꯥꯏꯅ ꯍꯥꯏꯅ ꯐꯨꯛ ꯍꯧꯒꯠꯈ꯭ꯔꯦ꯫ ꯃꯤꯅ ꯉꯥꯡꯕ ꯊꯋꯥꯏ ꯏꯁꯥ ꯁꯥꯗꯕ ꯃꯇꯧ ꯎꯠꯂꯒ ꯅꯥꯀꯟꯗ ꯂꯩꯔꯤꯕ ꯅꯨꯄꯥ ꯑꯃ ꯀꯧꯁꯤꯟꯗꯨꯅ ꯍꯥꯏꯈꯤ, "ꯑꯔꯩꯕ ꯒꯥꯔꯤ ꯑꯃ ꯊꯧꯗꯣꯔꯛꯑꯣ, ꯑꯩ ꯌꯨꯝ ꯐꯥꯎꯕ ꯊꯤꯜꯂꯣ꯫" ꯍꯥꯏꯔꯤꯕꯗꯨꯃꯛ ꯇꯧꯅꯕ ꯁꯦꯝ ꯁꯥꯏ꯫ ꯅꯨꯄꯥꯗꯨꯁꯨ ꯃꯩꯔꯥꯕꯒꯤ ꯇꯨꯡꯗ ꯃꯥꯡꯗ ꯊꯣꯛꯈ꯭ꯔꯦ꯫ ꯃꯥꯒꯤ ꯃꯥꯏꯀꯩ ꯌꯦꯡꯂꯝꯕ ꯑꯍꯨꯝꯗꯣ ꯑꯣꯟꯁꯤꯟꯅꯗꯨꯅ ꯍꯪꯅꯩ, "ꯑꯁꯤꯅ ꯅꯨꯄꯤ ꯊꯤꯔꯤꯅ ꯇꯧꯔꯤꯁꯤꯕꯨ ꯀꯝꯗꯧꯔꯤꯖꯥꯠꯅꯣ? ꯁꯅꯥ ꯏꯕꯦꯝꯃꯒꯤ ꯈꯟꯕꯗ ꯑꯩꯗꯤ ꯕꯨꯙꯤꯒ ꯃꯩ ꯃꯨꯠꯂꯕꯅꯤ꯫" ꯅꯨꯄꯤꯗꯨꯒꯤ ꯁꯞꯇ꯭ꯔꯗꯨ ꯅꯤꯡꯁꯤꯡꯂꯛꯄꯗ ꯕꯣꯏꯗꯨ ꯇꯞꯅ ꯁꯣꯜꯂꯤ꯫ ꯅꯨꯄꯤꯗꯨꯅ ꯍꯦꯟꯅ ꯀꯤꯖꯈ꯭ꯔꯦ ꯑꯩ꯫ ꯈꯜꯂꯨꯕꯅ ꯑꯃꯅꯤ, ꯑꯣꯏꯔꯛꯄꯅ ꯑꯃꯅꯤ꯫ ꯁꯅꯥꯗꯤ ꯁꯅꯥꯅꯤ ꯍꯥꯏꯕꯕꯨ ꯌꯨꯝ ꯃꯊꯛ ꯃꯈꯥ ꯑꯣꯟꯊꯣꯛꯄꯤ ꯁꯅꯥ ꯑꯣꯏꯔꯝꯂꯦ꯫ ꯁꯨꯙꯤꯔꯗꯤ ꯃꯃꯧ ꯂꯥꯛꯄꯗꯒꯤ ꯄꯪꯅꯣꯛꯇ ꯅꯣꯛꯏ꯫ ꯁꯥꯊꯤꯕꯒꯤ ꯖꯥꯠꯇ ꯌꯥꯏꯁ꯭ꯀꯨꯜ ꯄꯣꯛꯄꯒꯤ ꯆꯠꯅꯕꯤ ꯍꯥꯏꯅꯔꯤꯕꯅꯤ꯫ ꯑꯗꯨꯕꯨ ꯃꯁꯨ ꯏꯕꯦꯝꯃꯗꯨꯅ ꯏꯃꯨꯡ ꯃꯊꯛ ꯃꯈꯥ ꯑꯣꯜꯂꯤꯕꯗꯣ ꯃꯥ ꯎꯁꯤꯟꯅꯈꯤꯗ꯭ꯔꯦ꯫ ꯍꯥꯏꯅ ꯍꯥꯏꯅ ꯉꯁꯤꯁꯨ ꯆꯥꯛꯈꯨꯝꯗꯨꯗ ꯆꯥꯛꯊꯣꯡꯕꯤꯁꯤꯡꯗꯨꯒꯤ ꯃꯅꯥꯛꯇ ꯁ꯭ꯔꯨ ꯁ꯭ꯔꯨ ꯅꯩꯗꯨꯅ ꯅꯤꯡꯉꯥꯏ ꯇꯧꯔꯤ꯫ "ꯌꯨꯕꯤꯗꯣ ꯑꯩ ꯁꯣꯏꯈꯤꯃꯤ ꯏꯅꯦ꯫ ꯑꯩꯅ ꯅꯍꯥꯟꯈꯩ ꯇꯣꯏꯅ ꯇꯧꯗꯕꯗꯨꯗ ꯃꯣꯏꯅ ꯑꯩꯒꯤ ꯃꯔꯝꯗ ꯄꯥꯎ ꯖꯥꯠ ꯖꯥꯠ ꯇꯝꯃꯝꯕ ꯌꯥꯏ꯫ ꯑꯁꯦꯡꯕꯗꯤ ꯑꯩꯁꯦ ꯊꯣꯡꯕ ꯊꯥꯛꯄ ꯍꯩꯈ꯭ꯔꯕ ꯖꯥꯠꯅꯤ꯫ ꯉꯔꯥꯡꯗ ꯂꯥꯛꯄ ꯃꯥꯅ ꯃꯌꯨꯝꯗ ꯂꯩꯍꯧꯕ ꯃꯅꯦꯁꯤꯡꯒꯨꯝ ꯁꯤꯗꯁꯨ ꯗ꯭ꯔꯣ ꯗ꯭ꯔꯣ ꯇꯧꯔꯔꯦ꯫ ꯑꯃꯔꯣꯝꯗ ꯅꯨꯡꯉꯥꯏꯖꯩ꯫" ꯂꯂꯤꯇꯥꯅ ꯇꯞꯅ ꯍꯥꯏꯔꯛꯏ꯫ "ꯁꯅꯥ ꯏꯕꯦꯝꯃ, ꯍꯩꯇꯦ ꯍꯥꯏꯕꯗꯤ ꯅꯠꯇꯦ꯫ ꯑꯗꯨꯗ ꯑꯍꯜꯁꯤꯡꯁꯤꯗꯤ ꯋꯥ ꯄꯦꯠꯇꯕꯅꯤ꯫ ꯑꯗꯨꯕꯨ ꯑꯩꯈꯣꯏ ꯏꯕꯨꯡꯉꯣ ꯅꯤꯡꯊꯦꯝꯗꯤ ꯊꯨꯝ ꯈꯖꯤꯛꯇꯪ ꯍꯦꯟꯕ ꯌꯥꯗꯦ꯫ ꯃꯥꯒꯤ ꯆꯥꯡꯗꯣ ꯅꯠꯇ꯭ꯔꯕꯗꯤ ꯀꯔꯤꯁꯨ ꯆꯥꯕꯤꯗꯕꯅꯤ꯫ ꯃꯍꯥꯎ ꯋꯥꯠꯂꯕꯗꯤ ꯈꯨꯗꯣꯟ ꯑꯃꯨꯛ ꯂꯨꯞꯄꯗꯨꯅ ꯂꯣꯏꯔꯦ꯫" ꯋꯥꯍꯩꯗꯨꯗ ꯄꯩꯊꯣꯛꯏ ꯅꯨꯄꯤꯗꯣ꯫ "ꯏꯁ, ꯄꯪꯆꯥ ꯃꯆꯥꯒꯦ ꯍꯥꯏꯗꯦ꯫ ꯁꯅꯥ ꯏꯕꯨꯡꯉꯣꯒꯤ ꯁꯥꯖꯠꯅꯤꯅꯦ꯫ ꯃꯤꯅ ꯍꯨꯃꯥꯏ ꯍꯨꯝꯂꯒ ꯂꯣꯡꯅ ꯇꯨꯝꯃꯒ ꯑꯪꯒꯨꯔ ꯏꯟꯕ ꯆꯠꯅꯕꯤꯗꯨꯅꯦꯕ ꯃꯥꯅ ꯄꯥꯝꯃꯤꯁꯦ꯫ ꯃꯣꯏꯒꯨꯝꯕꯁꯤꯗꯤ ꯅꯨꯡꯖ꯭ꯔꯦꯡ ꯑꯣꯏꯅ ꯄꯤꯖꯗꯧꯅꯤ꯫ ꯀꯗꯥꯏ ꯏꯅꯦ, ꯈꯦꯔꯗꯣ ꯆꯤꯅꯤ ꯍꯥꯞꯇꯕꯤ ꯊꯨꯝ ꯈꯨꯕꯥꯛ ꯑꯃ ꯍꯥꯞꯆꯤꯟꯒꯦ꯫" ꯐꯤꯕꯝꯒ ꯁꯦꯝꯒꯠꯂꯛꯄꯗꯨꯗ ꯂꯂꯤꯇꯥ ꯅꯣꯛꯏ꯫ "ꯃꯥꯡꯂꯦ, ꯃꯥꯡꯂꯦ, ꯑꯗꯨꯝꯅꯒ ꯇꯧꯔꯨꯕ ꯌꯥꯕ ꯅꯠꯇꯦ꯫ ꯉꯁꯤ ꯅꯣꯡꯃꯥꯏꯖꯤꯡꯅꯤ, ꯅꯤꯡꯊꯦꯝꯒꯤ ꯃꯄꯣꯛ ꯅꯨꯃꯤꯠꯅꯤ꯫ ꯑꯩꯈꯣꯏ ꯅꯤꯡꯊꯦꯝꯒꯤ ꯃꯄꯣꯛ ꯅꯨꯃꯤꯠ ꯈꯨꯗꯤꯡꯒꯤ ꯆꯥꯛꯍꯥꯎ ꯈꯦꯔ ꯊꯣꯡꯕ ꯌꯨꯝꯁꯤꯒꯤ ꯁꯣꯏꯕ ꯌꯥꯗꯕ ꯆꯠꯅꯕꯤꯅꯤ꯫ ꯁꯅꯥ ꯏꯕꯦꯝꯃꯁꯨ ꯇꯨꯡꯗ ꯈꯪꯖꯤꯟꯕꯤꯍꯧ꯫" ꯍꯧꯖꯤꯛꯇ ꯒ꯭ꯌꯥꯟ ꯇꯥꯕꯤ ꯑꯃꯨꯛ ꯁꯥꯔꯛꯏ꯫ "ꯀꯩꯁꯨ ꯊꯥꯛꯑꯣꯏꯗ, ꯁꯨꯝ ꯅꯨꯡꯁꯤꯐꯝ ꯈꯪꯗꯕꯒꯤ ꯍꯥꯏꯕꯅꯤ꯫ ꯁꯛ ꯏꯇꯥ ꯇꯥꯈꯠꯄꯗꯣ ꯍꯦꯛ ꯁꯥꯎꯅꯤꯡꯕ꯫ ꯋꯥ ꯉꯥꯡꯕ ꯍꯩꯇꯕꯒꯤ ꯑꯣꯏꯔꯤꯅꯤꯌꯦ꯫ ꯂꯝꯆꯠ ꯁꯥꯖꯠꯁꯨ ꯑꯉꯥꯡ ꯑꯣꯏꯔꯤꯉꯩꯗꯒꯤ ꯇꯣꯉꯥꯜꯂꯛꯄꯅꯤ꯫ ꯃꯊꯟꯗ ꯂꯩꯕꯁꯤꯅ ꯑꯃꯨꯛꯇꯣꯏꯕ ꯄꯥꯝꯖꯈ꯭ꯔꯕꯅꯤ ꯑꯩꯈꯣꯏ ꯅꯤꯡꯊꯦꯝꯁꯦ꯫ ꯋꯥꯗꯤ ꯏꯉꯥꯡ ꯉꯥꯡꯗꯕꯅꯤ꯫ ꯃꯥꯅ ꯉꯥꯡꯅꯤꯡꯕ ꯀꯥꯟꯗ ꯈꯔ ꯉꯥꯡꯂꯤꯕꯗꯨꯅ ꯂꯣꯏꯔꯦ꯫ ꯑꯗꯨꯕꯨ ꯈꯪꯗꯦ, ꯃꯁꯨꯡ ꯃꯃꯥꯟꯅꯕꯗꯗꯤ ꯉꯥꯡꯂꯝꯒꯗ꯭ꯔꯥ?" ꯉꯥꯡꯅ ꯉꯥꯡꯅ ꯈꯦꯔꯗꯨ ꯂꯣꯏꯔꯗꯨꯅ ꯊꯥꯡꯊꯔꯦ꯫ ꯃꯇꯥꯡ ꯆꯥꯅ ꯒꯥꯔꯤꯒꯤ ꯃꯈꯣꯜ ꯇꯥꯏ꯫ ꯑꯗꯨꯝ ꯈꯪꯉꯤ ꯀꯅꯥꯅꯣ ꯍꯥꯏꯕ꯫ ꯃꯇꯧꯗꯨꯗ ꯏꯔꯦꯟꯖꯅ ꯕꯣꯜ ꯑꯃꯗ ꯇꯅꯥꯟ ꯇꯅꯥꯟ ꯍꯥꯞꯂꯗꯨꯅ ꯈꯦꯔꯗꯣ ꯂꯥꯏꯖꯗ ꯄꯤꯔꯛꯏ꯫ "ꯅꯤꯡꯊꯦꯝ ꯍꯜꯂꯛꯂ ꯃꯥꯜꯂꯦ꯫ ꯁꯅꯥ ꯏꯕꯦꯝꯃꯗ ꯄꯤꯕꯤꯔꯨꯕꯅ ꯐꯔꯅꯤ꯫ ꯋꯥꯅ ꯍꯜꯂꯛꯄꯒꯤ ꯑꯣꯏꯅꯤꯡꯂꯝꯒꯅꯤ꯫" ꯋꯥꯍꯩꯗꯨꯗ ꯅꯨꯄꯤꯗꯣ ꯋꯥꯈꯜꯗ ꯄꯩꯊꯣꯛ ꯄꯩꯁꯤꯟ ꯇꯧꯔꯤ꯫ ꯃꯥ ꯅꯨꯄꯥꯗꯣ ꯃꯥꯏ ꯏꯆꯥꯟ ꯆꯥꯟꯅꯗ꯭ꯔꯤ꯫ ꯏꯊꯛ ꯏꯔꯥꯡ ꯍꯩꯇꯕ ꯇꯥꯡꯀꯛ ꯑꯃꯒꯨꯝꯅ ꯆꯨꯝꯗ꯭ꯔꯤꯡ ꯍꯦꯛꯇ ꯂꯩ꯫ ꯉꯁꯤꯗꯤ ꯁꯦꯅꯨ ꯂꯥꯛꯇꯦ, ꯏꯍꯥꯡꯗꯤ ꯍꯥꯡꯖꯩ꯫ ꯃꯅꯥꯏ ꯂꯩꯇꯕꯗꯣ꯫ ꯃꯤ ꯄꯨꯟꯗꯦ, ꯁꯦꯅꯨ ꯑꯃꯗꯤ ꯃꯥꯒꯤ ꯗ꯭ꯔꯥꯏꯚꯔ ꯐꯩꯖꯥꯎ ꯈꯛꯇꯅꯤ ꯃꯥꯅ ꯂꯣꯏꯅꯔꯤꯕ꯫ ꯃꯄꯥ ꯑꯃꯗꯤ ꯃꯙꯧꯅ ꯂꯨꯅ ꯇꯧꯔꯕꯁꯨ ꯃꯊꯧ ꯆꯤꯟꯕꯅ ꯂꯥꯞꯅꯕ ꯍꯦꯛꯇ ꯃꯥꯜꯂꯤ꯫ ꯇꯞꯅ ꯇꯞꯅ ꯀꯥꯈꯠꯂꯛꯂꯦ꯫ ꯐꯤꯖꯣꯜꯗꯨ ꯃꯥꯗꯤ ꯑꯣꯟꯊꯣꯛꯅ ꯋꯥꯏ ꯆꯤꯜꯂꯕꯅꯤ, ꯑꯗꯨꯕꯨ ꯀꯔꯤꯗꯤ ꯎꯄꯥꯏ ꯂꯩꯔꯤ? ꯃꯤ ꯂꯥꯛꯄꯒꯤ ꯈꯣꯟꯖꯦꯜ ꯇꯥꯔꯕꯗ ꯃꯩꯔꯥꯕ ꯇꯧꯔꯝꯕ ꯃꯊꯧ ꯇꯣꯛꯂꯒ ꯍꯥꯊꯨ ꯍꯥꯊꯨ ꯆꯪꯁꯤꯜꯂꯒ ꯁꯣꯐꯥꯗ ꯐꯝꯃꯤ꯫ ꯅꯥꯀꯟꯗ ꯂꯩꯔꯤꯕ ꯃꯅꯤꯄꯨꯔꯤ ꯅ꯭ꯌꯨꯁ ꯏꯪꯂꯤꯁꯇ ꯍꯟꯗꯣꯛꯄ ꯅ꯭ꯌꯨꯁꯄꯦꯄꯔꯗꯣ ꯇꯥꯞ ꯄꯥꯏꯈꯠꯂꯒ ꯄꯥꯁꯤꯟꯅꯩ꯫ ꯑꯗꯨꯕꯨ ꯈꯜꯂꯨꯗꯕꯅꯤ, ꯃꯃꯥꯔꯥ ꯃꯙꯧꯔꯥ ꯑꯣꯏꯔꯝꯒꯅꯤ ꯈꯜꯂꯨꯕꯅꯤ꯫ ꯑꯣꯟꯅ ꯇꯩꯅꯕꯗ ꯄ꯭ꯔꯞ ꯄ꯭ꯔꯞ ꯆꯪꯁꯤꯜꯂꯛꯂꯒ ꯃꯨꯛꯇꯨꯅ ꯆꯞ ꯂꯦꯞꯂꯦ꯫ "ꯈꯦꯔ ꯆꯥꯎ꯫ ꯃꯄꯣꯛ ꯅꯨꯃꯤꯠꯇ ꯈꯦꯔ ꯆꯥꯕꯁꯦ ꯁꯛ ꯐꯖ ꯊꯣꯔꯛꯑꯦ ꯍꯥꯏꯅꯕꯅꯤ꯫" ꯅꯨꯄꯥꯗꯨ ꯌꯦꯡꯂꯛꯇꯦ, ꯏꯀꯟ ꯀꯟꯗ ꯈꯨꯝꯃꯤ꯫ "ꯇꯦꯕꯜꯗꯨ ꯊꯝꯃꯨ꯫" "ꯈꯨꯠꯅ ꯄꯤꯔꯛꯑꯗꯤ ꯈꯨꯠꯅ ꯂꯧ꯫ ꯑꯩ ꯏꯁꯥꯁꯦ ꯃꯆꯤ ꯂꯦꯡꯂꯒ ꯇꯦꯕꯜꯗꯨ ꯐꯥꯎ ꯂꯥꯛꯄ ꯉꯝꯃꯔꯣꯏ꯫" ꯅꯨꯄꯥꯗꯨ ꯉꯥꯡꯅꯕ ꯌꯥꯝ ꯇꯟꯖꯩ꯫ ꯃꯁꯤꯃꯛꯅ ꯈꯨꯠ ꯂꯩꯊꯣꯛꯂꯒ ꯇꯥꯞ ꯂꯧꯗꯨꯅ ꯅꯥꯀꯟꯗ ꯑꯃꯨꯛ ꯊꯝꯈ꯭ꯔꯦ꯫ ꯃꯥꯏꯗꯨꯃ ꯑꯃꯨꯛ ꯍꯟꯅ ꯈꯕꯔꯗ ꯑꯣꯟꯁꯤꯟꯈ꯭ꯔꯦ꯫ ꯃꯇꯧꯗꯨ ꯅꯨꯡꯁꯤꯃꯜꯂꯛꯇ꯭ꯔꯗꯨꯅ ꯁꯅꯥ ꯏꯕꯦꯝꯃꯗꯣ ꯄ꯭ꯔꯞ ꯄ꯭ꯔꯞ ꯆꯪꯁꯤꯜꯂꯒ ꯅꯨꯄꯥꯗꯨꯒꯤ ꯍꯦꯛ ꯅꯥꯀꯟꯗ ꯒꯤꯠ ꯐꯝꯊꯩ꯫ ꯌꯦꯡꯂꯛꯇꯦ, ꯈꯖꯤꯛꯇꯪ ꯆꯠꯊꯣꯛꯂꯒ ꯐꯝꯈꯤ꯫ ꯑꯃꯨꯛꯁꯨ ꯆꯪꯁꯤꯜꯂꯤ ꯅꯨꯄꯤꯗꯣ꯫ ꯍꯟꯗꯛꯃꯨꯛꯁꯨ ꯅꯨꯄꯥꯗꯣ ꯆꯠꯊꯣꯛꯏ꯫ ꯁꯣꯐꯥꯒꯤ ꯃꯆꯤꯟꯗ ꯅꯞꯇꯨꯅ ꯐꯝꯈ꯭ꯔꯦ꯫ ꯑꯗꯨꯒ ꯁꯅꯥ ꯏꯕꯦꯝꯃ ꯃꯈꯣꯏ ꯑꯅꯤ ꯅꯛꯅꯕꯒꯤ ꯆꯥꯡꯅ ꯍꯌꯤꯡ ꯐꯥꯎꯕ ꯆꯞꯇꯨꯅ ꯁꯤꯔꯒꯗꯕ ꯐꯤꯕꯝꯗꯅꯤ꯫ ꯃꯇꯧꯗꯨꯗ ꯅꯨꯄꯥꯗꯨꯅ ꯁꯨꯝ ꯇꯨꯃꯤꯟ ꯂꯩꯔꯕꯗꯤ ꯐꯤꯕꯝ ꯇꯥꯔꯔꯣꯏ ꯈꯪꯕꯅ ꯎꯆꯤꯟ ꯅꯥꯆꯤꯟ ꯅꯨꯄꯤꯗꯨꯗ ꯌꯦꯡꯂꯛꯏ꯫ "ꯑꯁꯨꯛ ꯌꯥꯝꯕ ꯐꯝꯐꯝꯁꯤ ꯐꯝꯗꯗꯅ ꯑꯁꯤꯗ ꯅꯠꯇ꯭ꯔꯕꯗꯤ ꯐꯝꯐꯝ ꯂꯩꯇ꯭ꯔꯕ꯭ꯔꯥ? ꯀꯔꯤꯒꯤꯅꯣ ꯑꯗꯨꯛ ꯉꯥꯎꯁꯤꯟꯅꯔꯤꯗꯣ?" ꯅꯨꯄꯤꯗꯨ ꯌꯥꯝ ꯉꯛꯂꯕꯒꯨꯝ ꯃꯃꯤꯠ ꯂꯪꯈꯠꯂꯛꯏ꯫ "ꯏꯁ, ꯅꯪꯗꯤ ꯌꯥꯝ ꯉꯝꯃꯤꯅ꯫ ꯁꯦꯞꯄ꯭ꯔꯩꯅꯕ ꯊꯃꯣꯏ ꯑꯃ ꯄꯥꯜꯂꯕꯅꯤꯅ ꯋꯥꯈꯜꯗꯨꯁꯨ ꯁꯦꯞꯄ꯭ꯔꯩꯅꯔꯦ꯫ ꯑꯩꯅꯗꯤ ꯅꯪꯁꯦ ꯏꯕꯨꯡꯅꯤ ꯈꯜꯂꯨꯔꯦ, ꯑꯗꯨꯒ ꯑꯩꯕꯨ ꯉꯥꯎꯁꯤꯟꯅꯕꯤ ꯇꯥꯍꯜꯂꯤꯕꯅꯤꯅꯦ꯫" ꯃꯩꯔꯥꯕ ꯁꯣꯔ ꯊꯤꯡꯀꯠꯇꯨꯅ ꯌꯦꯡꯂꯛꯏ꯫ ꯅꯨꯄꯤꯗꯨ ꯃꯀꯣꯛꯀ ꯐꯦꯠ ꯐꯦꯠ ꯍꯥꯏꯔꯒ, "ꯀꯔꯤ ꯃꯤꯠꯌꯦꯡꯅꯣ ꯑꯗꯨꯗꯤ? ꯈꯟꯒꯅꯨ ꯍꯥꯏꯔꯤꯔꯣ ꯏꯕꯨꯡ ꯑꯣꯏꯅ? ꯄꯥꯝꯗ꯭ꯔꯕꯣ ꯑꯩꯒꯤ ꯏꯕꯨꯡ ꯑꯣꯏꯕ?" ꯅꯥꯎꯕꯒꯤ ꯃꯇꯥꯡꯗꯒꯤ ꯐꯅ ꯌꯥꯝꯅꯗꯤ ꯁꯥꯎꯅꯤꯡꯂꯕꯅꯤ꯫ ꯑꯗꯨꯕꯨ ꯇꯊꯤ ꯇꯊꯤ ꯆꯩꯕꯒꯤ ꯃꯍꯨꯠ ꯃꯥꯒꯤ ꯑꯁꯥꯎꯕꯗꯣ ꯅꯨꯄꯤꯁꯤꯗ ꯋꯥ ꯂꯥꯡ ꯉꯥꯡꯗꯕꯁꯤꯅ ꯐꯣꯡꯗꯣꯛꯂꯤꯕꯅꯤ꯫ ꯑꯗꯨꯕꯨ ꯃꯃꯥꯏ ꯃꯅꯥꯛꯇꯨꯗ ꯆꯣꯡꯁꯤꯟ ꯆꯣꯡꯁꯤꯟ ꯅꯨꯄꯤꯗꯨꯅ ꯃꯥꯕꯨ ꯈꯠꯅꯕ ꯍꯧꯗꯨꯅ ꯂꯩꯔꯦ꯫ ꯅꯨꯄꯥꯗꯨꯅ ꯄꯥꯏꯔꯤꯕ ꯈꯕꯔꯗꯣ ꯇꯥꯞ ꯑꯃꯨꯛ ꯃꯨꯜꯂꯤ꯫ ꯑꯗꯨꯒ ꯍꯦꯗꯤꯡꯗꯨꯗ ꯈꯨꯗꯣꯝꯕꯤ ꯊꯤꯜꯂꯒ ꯍꯥꯏꯔꯛꯏ, "ꯑꯁꯤ ꯀꯔꯤ ꯍꯥꯏꯔꯤꯅꯣ?" ꯃꯈꯨꯠꯇꯨ ꯈꯔ ꯑꯃꯨꯛ ꯆꯠꯊꯔꯛꯂꯒ ꯊꯤꯜꯂꯤ꯫ "ꯑꯁꯤꯅ ꯑꯃꯨꯛ ꯀꯔꯤ ꯍꯥꯏꯔꯤꯕ? ꯀꯅꯥꯅꯕꯨ ꯁꯦꯝꯂꯛꯄ ꯃꯌꯦꯛꯅꯣꯃꯤ? ꯎꯕꯗ ꯑꯁꯨꯛ ꯃꯊꯥ ꯁꯥꯕꯁꯤꯕꯣ? ꯑꯩꯒꯤ ꯀꯣꯛꯁꯦ ꯃꯊꯧ ꯂꯦꯞꯈ꯭ꯔꯦ꯫ ꯅꯪꯒꯤ ꯂꯥꯏꯔꯤꯛ ꯃꯌꯦꯛꯁꯦ ꯎꯕꯗ ꯋꯥꯈꯜꯁꯦ ꯃꯄꯥꯟꯗ ꯄꯥꯏꯊꯣꯛꯈ꯭ꯔꯦ꯫" ꯅꯨꯄꯥꯗꯨ ꯃꯀꯣꯛ ꯅꯣꯟꯊꯔꯒ ꯃꯈꯨꯠꯅ ꯂꯥꯏꯕꯛꯇ ꯇꯛꯇꯨꯅ ꯉꯥꯏꯍꯥꯛ ꯂꯩ꯫ ꯅꯨꯄꯤꯗꯨꯗꯤ ꯉꯥꯡꯕ ꯂꯦꯞꯇꯦ꯫ ꯍꯩꯄꯥ ꯁꯥꯒꯠꯂꯒ ꯉꯥꯡꯂꯛꯏ, ꯃꯥꯕꯨ ꯃꯨꯟꯅ ꯌꯦꯡꯂꯒ, "ꯑꯩ ꯂꯥꯏꯔꯤꯛ ꯇꯥꯛꯎ, ꯏꯪꯒ꯭ꯔꯥꯖꯤ ꯇꯥꯛꯎ꯫ ꯅꯪ ꯈꯛ ꯈꯪꯂꯒ ꯑꯩ ꯈꯪꯗꯕ ꯌꯥꯕ꯭ꯔꯥ? ꯇꯣꯟꯗꯣꯟ ꯁꯅꯥꯅ ꯆꯥꯛ ꯆꯥꯅꯔꯕ ꯀꯥꯏꯅ ꯏꯪꯒ꯭ꯔꯥꯖꯤꯗ ꯍꯪꯅꯕ ꯉꯝꯂꯤꯗꯣ ꯅꯪꯅ ꯇꯝꯕꯤꯕꯅꯦ ꯍꯥꯏ꯫ ꯃꯥ ꯇꯝꯕꯤꯔꯒ ꯑꯩ ꯇꯝꯕꯤꯗꯕ ꯌꯥꯔꯣꯏ꯫ ꯅꯣꯏ ꯖꯨꯒꯣꯠ ꯆꯥꯗꯕ ꯃꯔꯤꯗꯣ ꯂꯩꯕꯥꯛ ꯁꯔꯥꯁꯜꯂꯤ, ꯅꯪꯅ ꯏꯪꯒ꯭ꯔꯥꯖꯤ ꯇꯝꯕꯤꯔꯨꯗꯅ꯫" ꯍꯟꯗꯛꯃꯨꯛꯇꯤ ꯇꯧꯐꯝ ꯈꯪꯂꯛꯇ꯭ꯔꯗꯨꯅ ꯈꯕꯔꯗꯨ ꯇꯥꯞ ꯃꯨꯜꯂꯒ ꯐꯩꯅ ꯌꯦꯡꯂꯛꯏ꯫ "ꯀꯔꯤꯅꯣ ꯖꯨꯒꯣꯠ ꯆꯥꯗꯕ ꯃꯔꯤ ꯍꯥꯏꯗꯤ? ꯃꯤꯅ ꯇꯥꯔꯒ ꯑꯉꯥꯡꯗꯨ ꯁꯦꯔꯥꯟꯗꯅ ꯎꯈꯤꯅꯕ ꯇꯧꯅꯨ꯫ ꯉꯁꯤꯐꯥꯎ ꯆꯨꯝꯅ ꯌꯦꯡꯕ ꯃꯤꯠꯌꯦꯡ ꯅꯠꯇꯅ ꯍꯪꯒꯣꯏꯕ ꯃꯤꯠꯌꯦꯡꯅ ꯌꯦꯡꯗꯕꯅꯤ꯫" "ꯍꯣ, ꯅꯪꯒꯤ ꯆꯨꯝꯅ ꯌꯦꯡꯕ ꯃꯤꯠꯌꯦꯡꯗꯨꯅꯦ ꯑꯩꯅ ꯀꯣꯠꯂꯒ ꯈꯦꯔ ꯊꯣꯡꯗꯣꯛꯇꯣꯏꯁꯦ꯫ ꯑꯗꯨꯗ ꯈꯪꯗꯦ, ꯑꯩ ꯏꯪꯒ꯭ꯔꯥꯖꯤ ꯇꯝꯃꯨ꯫ ꯂꯥꯏꯔꯤꯛ ꯍꯩꯕ ꯅꯨꯄꯥꯒꯤ ꯅꯨꯄꯤ ꯑꯣꯏꯔꯒ ꯏꯃꯤꯡ ꯐꯥꯎꯕ ꯏꯕ ꯍꯩꯇ꯭ꯔꯗꯤ ꯁꯃꯥꯖꯁꯤꯅ ꯑꯩꯕꯨ ꯀꯔꯤꯅꯤ ꯈꯟꯈꯤꯗꯧꯔꯤꯒꯦ?" "ꯋꯥ ꯉꯥꯡꯉꯤꯅꯦꯅ ꯐꯤꯜꯝꯗ ꯉꯥꯡꯒꯗꯕ ꯗꯥꯏꯂꯣꯛ ꯉꯥꯛꯇ꯫ ꯆꯠꯂꯣ ꯄꯣꯊꯥꯒꯦ ꯑꯩ꯫ ꯁꯦꯛꯁꯄꯤꯌꯔꯒꯤ ꯄ꯭ꯂꯦꯗ ꯌꯥꯎꯒꯗꯕ ꯆꯥꯏꯜ ꯑꯥꯔꯇꯤꯁ ꯑꯃ ꯅꯨꯄꯤꯅꯦꯅ ꯍꯦꯛ ꯂꯨꯍꯣꯡꯕꯤꯔꯗꯅ꯫" ꯑꯀꯣꯟꯕꯒꯤꯗꯣ ꯈꯕꯔꯗ ꯌꯦꯡꯅ ꯌꯦꯡꯅ ꯃꯨꯔꯨꯝ ꯃꯨꯔꯨꯝ ꯁꯣꯟꯈꯤꯕꯅꯤ꯫ ꯇꯥꯍꯧꯔ ꯃꯥꯜꯂꯦ, ꯆꯦꯞꯊꯗꯨꯅ ꯍꯪꯂꯛꯏ꯫ ꯀꯅꯥꯅꯣ ꯁꯦꯛꯁꯄꯤꯌꯔ ꯑꯥꯔꯠ ꯍꯥꯏꯗꯤ?" ꯃꯩꯔꯥꯕꯗꯨ ꯑꯔꯦꯝꯕꯒꯤ ꯉꯥꯡꯖꯔꯣꯏ ꯈꯜꯂꯤ, ꯑꯗꯨꯕꯨ ꯊꯧꯁꯥꯗꯅ ꯈꯕꯔꯗꯨ ꯌꯦꯡꯅ ꯌꯦꯡꯅ ꯈꯨꯝꯂꯛꯏ, "ꯁꯦꯛꯁꯄꯤꯌꯔ ꯍꯥꯏꯗꯤ ꯑꯩꯈꯣꯏ ꯏꯅꯦꯒꯤ ꯃꯆꯥ꯫" ꯅꯨꯄꯤꯗꯣ ꯋꯥꯈꯜ ꯌꯥꯝ ꯈꯟꯕꯒꯤ ꯃꯑꯣꯡꯗ ꯈꯨꯝꯃꯤ, "ꯀꯔꯝꯕ ꯏꯅꯦꯒꯤꯅꯣ? ꯅꯨꯡꯊꯤꯜ ꯆꯥꯏꯕꯤꯒꯤꯗꯤ ꯃꯆꯥ ꯌꯥꯝ ꯄꯤꯛꯂꯤꯗꯥꯏ?" ꯃꯅꯦꯒꯤ ꯃꯃꯤꯡꯒ ꯁꯦꯠꯇꯨꯅ ꯀꯧꯔꯤꯕꯗꯨ ꯇꯥꯕꯗ ꯃꯩꯔꯥꯕ ꯈꯪꯌꯦꯡ ꯌꯦꯡꯂꯛꯏ꯫ ꯅꯨꯄꯤꯗꯨꯒꯤ ꯃꯥꯏꯊꯣꯡꯗꯣ ꯃꯥꯒꯤ ꯃꯃꯥꯏꯒ ꯏꯅꯛ ꯅꯛꯅꯅ ꯂꯩꯔꯝꯂꯦ꯫ ꯍꯧꯖꯤꯛꯇ ꯎꯔꯛꯂꯦ, ꯄꯤꯛꯇꯛꯅ ꯇꯨꯝꯂꯕ ꯅꯥꯇꯣꯟꯗꯨꯗ ꯈꯨꯠꯍꯩꯕ ꯀꯅꯥꯒꯤ ꯃꯌꯦꯛ ꯊꯣꯛꯄ ꯃꯆꯨꯅ ꯍꯛꯂꯕ ꯂꯩꯈꯣꯛ ꯑꯃꯒꯨꯝ ꯊꯤꯜꯂꯤꯕ ꯁꯤꯔꯤ ꯆꯟꯗꯣꯜ, ꯀꯣꯏꯔꯥꯎꯅꯕ ꯃꯤꯠꯁꯅꯥ ꯑꯅꯤꯗ ꯀꯣꯏꯆꯦꯟ ꯆꯦꯜꯂꯤꯕ ꯃꯤꯠ ꯅꯍꯥ ꯑꯗꯨꯅ ꯃꯥꯕꯨ ꯇꯥꯟꯅ ꯇꯥꯟꯅꯗꯨꯅ ꯌꯦꯡꯂꯝꯃꯤ꯫ ꯈꯥꯃꯦꯟ ꯃꯄꯥꯜ ꯃꯆꯨꯒꯤ ꯐꯤ ꯑꯗꯨꯅ ꯃꯀꯣꯛꯇꯣ ꯈꯖꯤꯛꯇꯪ ꯀꯨꯞꯁꯤꯜꯂꯝꯃꯤ꯫ ꯁꯪꯗ꯭ꯔꯕꯁꯨ ꯋꯥꯎꯔꯞꯅ ꯉꯥꯡꯕ ꯆꯤꯝꯕꯥꯜ ꯑꯗꯨꯅ ꯋꯥ ꯉꯥꯡꯒꯗꯕꯒꯤ ꯉꯥꯏꯗꯨꯅ ꯂꯩꯔꯤꯕꯗꯣ ꯎꯕꯗ ꯃꯩꯔꯥꯕ ꯃꯃꯥꯏꯗꯨ ꯍꯨꯠ ꯂꯩꯊꯣꯛꯂꯒ ꯐꯝꯂꯝꯕꯗꯒꯤ ꯐꯨꯛ ꯍꯧꯒꯠꯂꯒ ꯂꯦꯞꯄꯤ꯫ ꯑꯗꯨꯒ ꯇꯟꯅ ꯍꯥꯏꯔꯛꯏ, ꯅꯨꯄꯤꯗꯨꯗ ꯐꯩꯔꯞ ꯌꯦꯡꯗꯨꯅ, "ꯅꯪ ꯃꯇꯝ ꯈꯔ ꯅꯄꯥꯝꯗ ꯂꯩꯔꯨꯁꯣ꯫" "ꯅꯪꯒꯤꯗꯨ ꯁꯣꯏꯔꯤꯅꯦꯍꯦ, ꯏꯪꯒ꯭ꯔꯥꯖꯤꯒꯤ ꯃꯍꯥꯖꯣꯟ꯫ ꯑꯩꯅ ꯂꯩꯖꯈ꯭ꯔꯒꯦ ꯍꯥꯏꯗꯧꯅꯤ, ꯅꯪꯅ ꯂꯩꯈ꯭ꯔꯣ ꯍꯥꯏꯗꯧ ꯅꯠꯇꯦ꯫ ꯇꯨꯡꯗ ꯄꯪꯁꯥꯎꯗ ꯁꯥꯎꯔꯕꯁꯨ ꯏꯕꯦꯝꯃ ꯁꯅꯥꯁꯦ ꯂꯣꯏꯅꯕꯗ ꯑꯉꯥꯡ ꯃꯆꯥ ꯑꯃꯗꯒꯤ ꯍꯦꯜꯂꯤ꯫ ꯉꯥꯡꯅꯔꯤꯕ ꯋꯥ ꯑꯃꯨꯛꯃꯨꯛ ꯃꯔꯤ ꯃꯈꯣꯡ ꯁꯨꯛꯁꯝ ꯁꯝꯅꯗꯦ ꯍꯥꯏꯕ ꯃꯥꯅ ꯈꯪꯉꯤ꯫ ꯑꯗꯨꯅ ꯋꯥꯈꯜ ꯃꯇꯦꯛ ꯑꯃ ꯈꯜꯂꯨꯔꯒ ꯍꯪꯂꯛꯏ꯫ ꯄꯥꯏꯔꯤꯕ ꯈꯕꯔꯗꯣ ꯀꯣꯟꯁꯤꯜꯂꯒ ꯃꯈꯨꯠ ꯅꯥꯝꯃꯅ ꯄꯥꯏ꯫ "ꯅꯪ ꯆꯍꯤ ꯀꯌꯥ ꯁꯨꯔꯦ?" ꯃꯆꯤꯟ ꯌꯥꯡꯈ꯭ꯔꯕ ꯅꯨꯄꯤꯅꯤ, ꯁꯠ ꯍꯦꯛꯇ ꯈꯨꯝꯃꯤ꯫ "ꯀꯔꯤꯒꯤꯅꯣ ꯆꯍꯤ ꯍꯪꯂꯤꯗꯤ? ꯅꯨꯄꯤꯗ ꯆꯍꯤ ꯍꯪꯕ ꯃꯤꯗꯣ ꯁꯤꯐꯥꯏꯅ ꯐꯥꯔꯒ ꯃꯃꯤꯠ ꯀꯣꯊꯣꯛꯏ ꯈꯪꯗ꯭ꯔꯥ? ꯅꯪꯁꯨ ꯅꯃꯤꯠ ꯀꯣꯠꯆꯈꯤꯅꯤ꯫" "ꯃꯤꯅ ꯍꯪꯉꯤꯁꯦ ꯈꯨꯝꯃꯨ, ꯀꯥꯇꯨ ꯀꯥꯔꯟ ꯉꯥꯡꯉꯛꯑꯣ ꯍꯥꯏꯕ ꯅꯠꯇꯦ꯫" "ꯍꯣ, ꯑꯗꯨꯗꯤ ꯅꯪꯁꯨ ꯍꯪꯉꯛꯀꯅꯣ꯫ ꯀꯔꯤꯒꯤꯅꯣ ꯆꯍꯤꯒ ꯍꯪꯒꯠꯂꯤꯗꯨꯕꯣ? ꯑꯩ ꯅꯪꯕꯨ ꯇꯣꯂꯣꯞ ꯀꯌꯥ ꯆꯥꯏ ꯍꯪꯕ꯭ꯔꯣ? ꯊꯕꯛꯀꯁꯨ ꯇꯧꯔꯝꯃꯣꯏꯅꯦ꯫ ꯑꯩꯗꯤ ꯅꯤꯡꯊꯧꯒꯤ ꯃꯍꯥꯖꯣꯟꯅꯤ ꯍꯥꯏꯗꯅ ꯐꯝꯗꯦꯡꯂꯒ ꯃꯌꯥꯝꯁꯤꯗ ꯍꯨꯀꯨꯝ ꯇꯧꯗꯨꯅ ꯂꯩꯕꯅꯤꯅ꯫" ꯁꯤ ꯍꯥꯏꯗꯨꯅ ꯐꯨꯛ ꯍꯧꯒꯠꯂꯒ ꯐꯦꯠ ꯐꯦꯠ ꯅꯥꯀꯜ ꯑꯃꯗ ꯆꯠꯈꯤ꯫ ꯁꯦꯅꯨꯂꯦꯝꯕꯤ ꯂꯥꯛꯇꯕꯅꯤꯅ ꯉꯁꯥꯏ ꯃꯥꯅ ꯊꯥꯎꯃꯩ ꯀꯠꯄꯗ ꯁꯦꯠꯂꯨꯕ ꯃꯐꯤ ꯃꯔꯣꯜꯗꯣ ꯊꯨꯞꯆꯤꯜꯂꯤ꯫ ꯐꯤ ꯊꯨꯞꯄꯐꯥꯎ ꯍꯩꯇꯦ, ꯐꯩꯔꯦꯡ ꯇꯨꯔꯦꯡ ꯊꯕꯛ ꯐꯕꯤ ꯁꯥꯕ ꯈꯛꯇꯅꯤ꯫ ꯃꯥꯒꯤ ꯃꯇꯧꯗꯣ ꯂꯥꯞꯇꯛꯅ ꯌꯦꯡꯉꯤ ꯃꯩꯔꯥꯕꯅ꯫ ꯅꯨꯄꯤꯁꯤꯒꯤ ꯍꯥꯏꯅꯤ ꯍꯥꯏꯔꯣꯏ ꯈꯪꯗꯕ ꯃꯑꯣꯡ ꯃꯇꯧꯁꯦ ꯆꯃꯝꯅꯩ꯫ ꯀꯦꯊꯣꯛꯂꯤꯕ꯭ꯔꯥ ꯅꯠꯇ꯭ꯔꯒ ꯇꯁꯦꯡꯅ ꯒ꯭ꯌꯥꯟ ꯇꯥꯗꯕꯒꯤꯔꯥ? ꯇꯥꯟꯖꯥꯗꯨꯗ ꯃꯙꯧꯅ ꯑꯍꯝ ꯑꯍꯥ ꯇꯧꯗꯨꯅ ꯉꯥꯏꯍꯥꯛ ꯂꯩꯔꯝꯂꯒ ꯀꯥꯗ ꯆꯪꯂꯛꯏ꯫ ꯂꯥꯏꯖꯗ ꯌꯦꯡꯂꯝꯕ ꯃꯃꯤꯠꯇꯣ ꯊꯩꯗꯣꯛꯂꯒ ꯆꯪꯉꯛꯂꯤꯕ ꯃꯗꯧꯗ ꯁꯠ ꯑꯣꯟꯁꯤꯜꯂꯤ ꯃꯩꯔꯥꯕ꯫ ꯑꯗꯨꯒ ꯈꯕꯔꯒꯗꯨꯒ ꯂꯣꯏꯅꯅ ꯃꯈꯨꯠ ꯊꯤꯜꯂꯤ ꯅꯨꯄꯤꯗꯨꯗ, "ꯗꯧꯁꯤ, ꯑꯁꯤ ꯆꯍꯤ ꯀꯌꯥ ꯁꯨꯔꯦ?" ꯌꯥꯏꯁ꯭ꯀꯨꯜ ꯄꯣꯛꯄꯅ ꯈꯨꯝꯕ ꯅꯪꯗ꯭ꯔꯤꯉꯩ ꯅꯨꯄꯤꯗꯣ ꯍꯣꯠꯆꯤꯜꯂꯛꯂꯒ ꯁꯥꯎꯅ ꯅꯨꯄꯥꯗꯨꯒꯤ ꯃꯃꯥꯡꯗ ꯂꯦꯞꯁꯤꯜꯂꯤ꯫ "ꯅꯪ ꯑꯩꯒꯤ ꯆꯍꯤ ꯌꯥꯝ ꯍꯪꯅꯤꯡꯕ꯭ꯔꯥ?" "ꯇꯨꯃꯤꯟ ꯂꯩꯌꯨ, ꯇꯥꯅꯤꯡꯗꯦ꯫ ꯅꯪꯉꯣꯟꯗ ꯍꯪꯕ ꯅꯠꯇꯦ ꯑꯩ꯫" "ꯑꯩꯉꯣꯟꯗ ꯍꯪꯕ ꯅꯠꯇ꯭ꯔꯁꯨ ꯑꯩꯒꯤ ꯆꯍꯤ ꯈꯪꯉꯕ? ꯅꯨꯄꯤꯗ ꯆꯍꯤ, ꯅꯨꯄꯥꯗ ꯇꯣꯂꯣꯞ ꯍꯪꯅꯗꯦꯗꯤ ꯍꯪꯅꯗꯦ꯫ ꯂꯥꯏꯔꯤꯛ ꯇꯝꯂꯤꯗꯨ ꯀꯔꯤ ꯀꯥꯟꯅꯔꯤꯒꯦ ꯁꯤꯐꯥꯎ ꯈꯪꯗ꯭ꯔꯗꯤ?" ꯃꯩꯔꯥꯕꯁꯨ ꯅꯨꯄꯤꯗꯨꯒ ꯆꯞ ꯃꯥꯟꯅꯩ꯫ "ꯍꯥꯏꯔꯨꯔꯒ ꯂꯥꯏꯔꯤꯛ, ꯂꯥꯏꯔꯤꯛ꯫ ꯇꯝꯅꯤꯡꯂꯒ ꯅꯪ ꯀꯣꯛ ꯇꯝꯕ ꯀꯩꯗꯧꯒꯦ? ꯍꯩꯍꯧꯗ꯭ꯔꯒ ꯃꯤꯉꯣꯟꯗ ꯈꯨ ꯈꯨ ꯀꯥꯝꯗꯧ ꯁꯔꯨꯛ꯫" "ꯏꯁ! ꯅꯪꯒꯤꯗꯣ ꯂꯥꯏꯔꯤꯛ ꯍꯩꯔꯦꯅ ꯃꯨꯛꯏꯔꯣ? ꯅꯪꯅ ꯍꯩꯔꯤꯗꯣ ꯀꯆꯥ꯫ ꯁꯥꯍꯦꯕ ꯃꯆꯥꯅ ꯕꯥꯔꯤꯗ ꯑꯃ ꯍꯦꯟꯅ ꯍꯩ꯫ ꯏꯪꯒ꯭ꯔꯥꯖꯤ ꯂꯣꯟꯅꯔꯗꯤ ꯃꯤꯊꯤ ꯇꯥꯍꯧꯗꯣꯏꯗꯣ ꯅꯪꯗꯤ꯫" "ꯑꯗꯨꯗꯤ ꯁꯥꯍꯦꯕ ꯃꯆꯥꯗꯨꯗ ꯂꯨꯍꯣꯡꯕ ꯀꯩꯗꯧꯒꯦ? ꯃꯥꯏ ꯃꯅꯥꯛꯇ ꯂꯩꯔꯨꯕ ꯀꯩꯗꯧꯒꯦ? ꯃꯥ ꯑꯗꯨꯛ ꯄꯥꯝꯂꯗꯤ ꯑꯩꯉꯣꯟꯗ ꯀꯩꯗꯧꯕꯩ ꯂꯨꯍꯣꯡꯉꯛꯏꯅꯣ?" ꯌꯥꯏꯁ꯭ꯀꯨꯜ ꯄꯣꯛꯄ ꯁꯣꯐꯥꯗ ꯏꯔꯦꯟꯖꯅ ꯐꯝꯊꯗꯨꯅ ꯌꯦꯡꯉꯤ꯫ ꯏꯕꯦꯝꯃ ꯁꯅꯥꯗꯨꯗꯤ ꯑꯃꯨꯛꯇꯣꯏꯕ ꯈ꯭ꯋꯥꯏꯔꯝꯕꯟ ꯀꯩꯊꯦꯜꯗ ꯄꯣꯠꯐꯝ ꯐꯝꯕ ꯅꯨꯄꯤ ꯑꯅꯤ ꯈꯠꯅꯔꯛꯄꯗ ꯑꯃꯅ ꯑꯃꯗꯒꯤ ꯍꯦꯟꯕ ꯌꯥꯗꯦ ꯍꯥꯏꯕꯒꯤ ꯃꯇꯧꯒꯨꯝ ꯊꯨꯞꯂꯝꯕ ꯐꯤꯒꯗꯨ ꯁꯦꯒꯥꯗ ꯊꯣꯛ ꯌꯦꯞꯁꯤꯜꯂꯒ ꯍꯥꯏꯔꯛꯏ꯫ "ꯍꯣ, ꯑꯗꯨꯗꯤꯅꯦ, ꯅꯪꯁꯦ ꯅꯁꯛ ꯊꯤ, ꯅꯕꯨꯛꯁꯨ ꯐꯠꯇꯦ꯫ ꯅꯪꯉꯣꯟꯗ ꯂꯩꯕꯤꯅꯕ ꯅꯨꯄꯤ ꯂꯩꯇ꯭ꯔꯦ ꯍꯥꯏꯗꯅ ꯃꯅꯤꯄꯨꯔ ꯄ꯭ꯔꯖꯥ ꯍꯨꯞꯄꯒꯅꯦ, ꯈꯨꯔꯨꯝꯃꯒ ꯍꯥꯏꯖꯕꯗꯨꯗ ꯂꯩꯕꯤꯔꯛꯄ꯫ ꯅꯪꯉꯣꯟꯗꯕꯨ ꯀꯅꯥ ꯂꯩꯕꯤꯗꯣꯏꯅꯣ? ꯄꯟꯈꯥꯏꯖꯝꯒꯤ ꯒꯨꯂꯥ ꯂꯂꯣꯟꯕꯤꯗꯨ ꯅꯠꯇꯅ꯫" ꯃꯩꯔꯥꯕꯁꯨ ꯈꯨꯝꯒꯦ ꯇꯧꯕ ꯆꯤꯝꯕꯥ ꯈꯪꯎꯝ ꯎꯝꯁꯤꯜꯂꯤ꯫ ꯃꯗꯧꯒꯤ ꯃꯃꯥꯡꯗꯨꯗ ꯇꯣꯟꯕꯨ ꯄꯜꯂꯛꯄꯗ ꯃꯥ ꯃꯈꯥ ꯇꯥꯅꯤꯡꯗ꯭ꯔꯦ꯫ ꯃꯥꯅ ꯃꯃꯤꯠ ꯈꯥꯅ ꯌꯦꯡꯂꯨꯕꯗ ꯅꯨꯄꯤꯗꯣ ꯃꯆꯤꯟ ꯃꯈꯥ ꯄꯩꯊꯣꯛ ꯄꯩꯁꯤꯟ ꯇꯧꯗꯨꯅ ꯌꯦꯡꯂꯝꯂꯒ ꯃꯨꯔꯨꯝ ꯃꯨꯔꯨꯝ ꯁꯣꯟꯗꯨꯅ ꯀꯥ ꯑꯃꯗ ꯆꯪꯈ꯭ꯔꯦ꯫ ꯍꯧꯖꯤꯛꯇꯗ ꯅꯨꯄꯥꯗꯣ ꯁꯣꯔ ꯇꯞꯅ ꯍꯣꯟꯊꯔꯒ ꯃꯃꯥꯏꯗꯨ ꯂꯩꯃꯥꯏꯗ ꯅꯣꯟꯊꯔꯒ ꯂꯦꯞꯄꯤ꯫ ꯌꯥꯏꯁ꯭ꯀꯨꯜ ꯄꯣꯛꯄꯗꯤ ꯀꯨꯝꯍꯩ ꯑꯣꯏꯔꯦ꯫ ꯊꯛ ꯈꯥ ꯅꯪ ꯃꯥ ꯌꯥꯝꯅ ꯈꯥꯏꯗꯣꯛꯆꯕ ꯑꯍꯜꯗꯣ ꯁꯅꯥ ꯏꯕꯦꯝꯃꯅ ꯃꯩꯔꯥꯕꯗ ꯅꯪ ꯅꯪ ꯇꯧꯔꯤꯕꯗꯣ ꯎꯅ ꯎꯅ ꯃꯔꯣꯜ ꯊꯣꯛꯈꯤꯗ꯭ꯔꯦ꯫ ꯃꯗꯨꯒꯤ ꯃꯍꯨꯠ ꯃꯁꯨꯗ ꯑꯣꯏꯅ ꯑꯣꯟꯁꯤꯜꯂꯛꯏ꯫ "ꯅꯪ ꯁꯤ ꯋꯥ ꯏꯉꯥꯡ ꯉꯥꯡꯗꯦ ꯈꯜꯂꯨꯔꯤꯕ ꯑꯩꯁꯤꯗꯤ ꯌꯥꯝ ꯂꯥꯜꯂꯝꯃꯦꯗꯅ ꯅꯤꯡꯊꯦꯝ꯫" ꯃꯩꯔꯥꯕ ꯍꯧꯖꯤꯛꯇꯗ ꯌꯦꯡꯂꯛꯏ, ꯌꯥꯝ ꯇꯟꯅ ꯁꯨꯒꯠꯂꯒ꯫ "ꯑꯁꯤꯒ ꯂꯩꯔꯒ ꯀꯅꯥꯅ ꯋꯥ ꯉꯥꯡꯂꯣꯏꯗꯣꯏꯅꯣ? ꯃꯥꯒꯤ ꯃꯤ ꯎꯁꯤꯠꯇꯕ ꯋꯥꯉꯥꯡ ꯁꯉꯥꯡꯁꯤ ꯅꯣꯏ ꯁꯨꯝ ꯇꯥꯔꯒ ꯂꯩꯌꯨ꯫ ꯑꯉꯥꯡꯅꯤꯅꯦ, ꯅꯪꯅ ꯈꯔ ꯍꯜꯂꯨꯅꯦ꯫ ꯆꯍꯤ 21 ꯍꯥꯏꯔꯛꯄꯗ ꯉꯥꯏꯔꯤ꯫ ꯃꯌꯨꯝꯗ ꯀꯦꯅꯒ ꯂꯩꯔꯛꯄꯅꯦ, ꯃꯥꯅ ꯀꯔꯤ ꯈꯪꯗꯧꯔꯤꯒꯦ?" ꯃꯩꯔꯥꯕ ꯈꯪꯄ꯭ꯔꯦꯛ ꯈꯪꯉꯤ ꯆꯍꯤꯗꯨ ꯇꯥꯕꯗ꯫ ꯃꯥꯗꯤ ꯃꯀꯣꯛ ꯉꯥꯎꯈ꯭ꯔꯦ꯫ ꯃꯃꯤꯠꯇꯨ ꯂꯥꯎꯊꯣꯛꯂꯒ ꯃꯗꯧꯗ ꯁꯪꯇ꯭ꯔꯤꯛ ꯌꯦꯡꯂꯛꯏ꯫ ꯌꯥꯏꯁ꯭ꯀꯨꯜ ꯄꯣꯛꯄꯁꯨ ꯃꯁꯨꯒꯤ ꯃꯇꯧ ꯈꯪꯂꯕꯗ ꯅꯣꯛꯃꯤ ꯅꯣꯛꯃꯤ ꯇꯧꯏ꯫ ꯅꯪꯅꯗꯤ ꯍꯦꯛ ꯃꯥꯒꯤ ꯃꯔꯝꯗ ꯀꯔꯤꯁꯨ ꯍꯪꯗꯦꯗꯣ꯫ ꯐꯤꯕꯝ ꯃꯨꯔꯇꯤ ꯆꯞ ꯆꯥꯕ ꯆꯥꯎꯔꯩ ꯀꯟꯕꯒꯤ ꯋꯥꯅꯤ, ꯆꯍꯤꯗꯤ ꯌꯥꯎꯗ꯭ꯔꯤꯕꯅꯤ ꯁꯅꯥꯁꯦ꯫ ꯃꯥꯒꯤ ꯅꯥꯀꯣꯡꯗ ꯇꯥꯔꯤꯕ ꯋꯥꯍꯩꯁꯤꯡꯗꯨꯗ ꯃꯩꯔꯥꯕꯗꯤ ꯋꯥ ꯁꯨꯛꯉꯥꯡ ꯍꯦꯛ ꯉꯥꯡꯂꯛꯈꯤꯗ꯭ꯔꯦ꯫ ꯅꯨꯄꯤꯗꯨꯅ ꯉꯟꯕꯗꯒꯤ ꯉꯜꯂꯕꯗ ꯑꯥꯔꯂꯤ 20ꯁꯅꯤ, ꯑꯗꯨꯒ ꯃꯥꯅ ꯊꯦꯡꯕꯗꯒꯤ ꯊꯦꯡꯂꯕꯗ ꯂꯦꯠ 20ꯁꯅꯤ꯫ 20ꯒꯤ ꯇꯥꯡꯀꯛ ꯉꯥꯛꯇ ꯑꯣꯏꯔꯕꯁꯨ ꯑꯃꯅ ꯍꯧꯔꯛꯄꯅꯤ, ꯑꯃꯅ ꯂꯣꯏꯁꯤꯜꯂꯛꯄꯅꯤ꯫ ꯑꯉꯥꯡꯁꯤꯒ ꯑꯣꯟꯁꯤꯟꯅꯔꯒ ꯈꯠꯅꯔꯨꯔꯤꯕꯁꯦ ꯃꯥ ꯍꯧꯖꯤꯛꯇ ꯌꯥꯝ ꯅꯤꯡꯉꯝꯃꯛꯇ꯭ꯔꯦ꯫ ꯁꯅꯥ ꯏꯕꯦꯝꯃꯒꯤ ꯅꯨꯡꯉꯥꯏꯕꯤꯗꯕ ꯅꯠꯇꯦ, ꯃꯁꯥ ꯃꯊꯟꯇ ꯈꯨꯗꯣꯝꯕꯤ ꯊꯤꯜꯂꯒ ꯅꯣꯛꯅꯕ ꯍꯧꯔꯛꯄꯅꯤ꯫ ꯑꯗꯨꯕꯨ ꯑꯃꯔꯣꯝꯗꯗꯤ ꯑꯉꯥꯡꯁꯤꯕꯨꯅꯤ ꯃꯥꯅ ꯑꯁꯨꯛ ꯁꯥꯎꯔꯤꯕꯁꯦ꯫ ꯑꯉꯥꯡ ꯑꯍꯜ ꯊꯝꯂꯒ ꯅꯟꯗꯔꯥꯖꯀꯤ ꯃꯆꯥꯅꯨꯄꯤꯅꯤ ꯍꯥꯏꯕ ꯑꯆꯨꯝꯕ ꯋꯥꯁꯤꯕꯨꯗꯤ ꯃꯥꯅ ꯀꯥꯎꯊꯣꯛꯄ ꯉꯝꯗꯦ꯫ ꯃꯗꯧꯅ ꯋꯥ ꯍꯥꯏꯅꯤꯡꯗꯨꯅ ꯆꯪꯉꯛꯂꯤꯕꯗꯣ ꯃꯥ ꯀꯔꯤꯅꯣ ꯍꯪꯂꯝꯗ꯭ꯔꯦ꯫ ꯈꯕꯔꯗꯨ ꯐꯠ ꯂꯪꯁꯤꯜꯂꯝꯃꯒ ꯍꯣꯕꯦ ꯍꯣꯕꯦ ꯊꯣꯔꯛꯏ꯫ ꯃꯗꯧꯅ ꯀꯧꯍꯧꯕꯗꯣ ꯃꯥ ꯇꯥꯈꯤꯗ꯭ꯔꯦ꯫ ꯃꯔꯥꯏꯕꯛꯅ ꯊꯤꯔꯤꯁꯨ ꯊꯣꯡꯖꯤꯜꯗ ꯃꯃꯥꯒ ꯑꯃꯨꯛ ꯋꯥꯏꯅꯩ꯫ "ꯍꯩꯃꯥ, ꯅꯪꯗꯤ ꯀꯗꯥꯏ ꯆꯠꯇꯣꯔꯦ? ꯗꯧꯁꯤꯅ ꯋꯥꯔꯤ ꯁꯥꯟꯅꯒꯅꯤ ꯍꯥꯏꯔꯒ꯫ ꯂꯥꯛꯑꯣ, ꯂꯥꯛꯑꯣ, ꯏꯕꯦꯝꯃ ꯁꯅꯥꯁꯨ ꯀꯧꯕꯤꯔꯛꯂꯣ, ꯆꯥꯛ ꯆꯥꯊꯣꯛꯅꯕ ꯇꯧꯔꯁꯤ꯫ ꯑꯉꯥꯡꯗꯣ ꯆꯥꯛ ꯂꯥꯝꯃꯝꯃꯅꯤ꯫" ꯃꯩꯔꯥꯕ ꯆꯠꯅ ꯆꯠꯅ ꯈꯨꯝꯃꯤ꯫ "ꯄꯤꯖꯔꯨꯅꯨ, ꯂꯥꯝꯃꯝꯃꯣꯏ꯫ ꯉꯁꯥꯏꯗꯒꯤ ꯑꯩꯒꯤ ꯕ꯭ꯔꯦꯟꯁꯦ ꯁꯥꯏꯔꯤꯕꯅꯤ꯫ ꯃꯕꯨꯛ ꯊꯜꯂꯝꯃꯅꯤ, ꯄꯤꯖꯔꯨꯅꯨ꯫" ꯉꯥꯡꯅ ꯉꯥꯡꯅ ꯆꯠꯈꯤꯕꯗꯨꯗ ꯁꯨꯗꯦ ꯌꯦꯡꯗꯨꯅ ꯂꯥꯛꯍꯧꯏ꯫ "ꯀꯔꯤꯅꯣ ꯃꯥꯅ ꯁꯨꯝ ꯆꯠꯈ꯭ꯔꯤꯁꯤꯕꯣ? ꯍꯩ, ꯍꯣꯔꯦꯟ ꯑꯉꯥꯡꯁꯤ ꯄꯨꯔꯒ ꯁꯅꯥ ꯀꯣꯅꯨꯡ ꯆꯠꯀꯗꯧꯅꯤꯅꯦ꯫ ꯁꯅꯥꯈ꯭ꯌꯥ ꯏꯕꯨꯡꯉꯣꯅ ꯅꯈꯣꯏꯕꯨ ꯀꯧꯔꯤ꯫ ꯇꯥꯕ꯭ꯔꯥ ꯅꯤꯡꯊꯦꯝ? ꯅꯪꯕꯨ ꯇꯥꯕ꯭ꯔꯥ ꯍꯥꯏꯃꯤ? ꯀꯔꯤꯅꯣꯅꯦ ꯃꯁꯤꯒꯤ ꯑꯉꯥꯡꯁꯤꯅ ꯉꯥꯡꯅꯕ ꯑꯁꯨꯛ ꯋꯥꯈꯠꯂꯛꯂꯤꯁꯤꯕꯣ?" ꯁꯨꯗꯦ ꯉꯥꯡꯅ ꯉꯥꯡꯅ ꯆꯪꯈ꯭ꯔꯦ꯫ ꯌꯥꯏꯁ꯭ꯀꯨꯜ ꯄꯣꯛꯄꯗꯤ ꯃꯁꯨꯅ ꯊꯣꯛꯈꯤꯕꯗꯨꯒ ꯇꯨꯡꯗ ꯃꯥꯡꯗ ꯊꯣꯔꯛꯂꯦ꯫ ꯁꯃꯨꯗ꯭ꯔ ꯏꯃꯥꯏꯗꯒꯤ ꯃꯄꯥꯜ ꯅꯥꯏꯗꯅ ꯋꯥꯡꯂꯕ ꯆꯤꯡꯗꯣꯜ ꯀꯌꯥ, ꯄꯥꯏꯈꯠꯇꯨꯅ ꯊꯝꯕ ꯃꯩꯒꯤ ꯆꯤꯡ, ꯐꯨꯝꯖꯤꯟꯕ ꯉꯝꯗꯕ ꯃꯩꯒꯤ ꯇꯦꯂꯪꯒꯥꯅ ꯑꯇꯤꯌꯥ ꯊꯨꯡꯅ ꯄꯥꯏꯈꯤꯕꯗꯣ, ꯈꯪꯗꯦ ꯇꯥꯡꯂꯧ ꯁꯥꯠꯄꯤ ꯁꯤꯡꯒꯥꯔꯩꯅ ꯅꯣꯡꯉꯥꯜꯂꯒꯇ ꯀꯦꯟꯕꯒꯨꯝꯅ ꯑꯄꯤꯛꯄ ꯃꯩꯔꯤ ꯇꯟꯗꯟꯒꯨꯝ ꯊꯦꯡꯂꯕ ꯑꯍꯤꯡꯒꯤ ꯆꯤꯛꯂꯕ ꯋꯥꯔꯤ꯫ ꯂꯣꯏꯁꯤꯟꯗꯅ ꯃꯥꯡꯂꯒꯗ꯭ꯔꯥ, ꯌꯦꯡꯂꯝꯗꯅ ꯍꯜꯂꯗ꯭ꯔꯥ? ꯍꯧꯖꯤꯛꯇꯤ ꯅꯪ ꯑꯩ ꯅꯠꯇꯅ ꯑꯩꯈꯣꯏꯒꯤ ꯀꯅꯥ ꯂꯩꯔꯤ? ꯅꯥꯎꯕ, ꯑꯩ ꯅꯪꯒꯤ ꯈꯟꯕꯗ ꯌꯥꯝ ꯋꯥꯏ꯫ ꯑꯅꯤꯡꯕ ꯑꯃ ꯍꯥꯏꯕ ꯉꯝꯗꯕ ꯅꯪꯒꯤꯗꯃꯛ ꯈꯜꯂꯨꯕꯗ ꯏꯆꯦ ꯌꯥꯝ ꯋꯥꯏ꯫ "ꯁꯦ, ꯑꯩ ꯌꯦꯡꯒꯦ꯫ ꯃꯈꯣꯏꯅ ꯅꯪꯕꯨ ꯐꯨꯕ꯭ꯔꯥ? ꯀꯗꯥꯏ ꯀꯗꯥꯏ ꯁꯣꯛꯏ?" ꯅꯥꯎꯕ ꯁꯣꯛꯇꯦ ꯍꯥꯏꯕꯒꯨꯝ ꯃꯀꯣꯛ ꯇꯞꯅ ꯍꯥꯏ꯫ ꯇꯣꯟ ꯃꯄꯤ ꯏꯔꯥ ꯆꯦꯟꯅ ꯃꯧꯄ꯭ꯋꯥꯒꯤ ꯃꯀꯣꯛꯇ ꯇꯞꯅ ꯅꯥꯟꯊꯕꯤ꯫ "ꯑꯩꯈꯣꯏꯒꯤ ꯀꯅꯥꯁꯨ ꯂꯩꯇ꯭ꯔꯦ꯫ ꯌꯥꯝꯕꯨꯡꯅ ꯏꯆꯦ ꯂꯩꯄ꯭ꯋꯥꯒꯤ ꯑꯋꯥꯠꯄ ꯇꯠꯇꯅ ꯍꯪꯕꯤꯔꯝꯕꯗꯣ ꯉꯁꯤꯗꯤ ꯂꯝꯂꯥꯟꯕ ꯑꯣꯏꯈ꯭ꯔꯦ꯫ ꯃꯕꯨꯛ ꯐꯠꯇꯕ ꯃꯟꯗꯤꯡꯕꯝꯒꯤ ꯏꯃꯨꯡꯅ ꯏꯆꯦ ꯂꯩꯄ꯭ꯋꯥꯒꯤ ꯄꯨꯝꯅꯃꯛ ꯑꯣꯏꯔꯝꯕ ꯌꯥꯝꯕꯨꯡꯗꯣ ꯉꯁꯤꯗꯤ ꯈꯣꯡꯒꯨꯜ ꯐꯥꯎꯕ ꯇꯥꯍꯟꯈꯤꯗ꯭ꯔꯦ꯫" ꯋꯥꯍꯩꯗꯨꯗ ꯑꯣꯏꯔ ꯃꯥꯜꯂꯦ, ꯅꯥꯎꯕ ꯃꯆꯦꯒꯤ ꯃꯈꯨꯠꯇꯣ ꯐꯠ ꯀꯟꯊꯠꯂꯤ꯫ ꯇꯣꯟ ꯀꯞꯄ ꯆꯞ ꯂꯦꯞꯂꯒ ꯆꯤꯡꯅꯅ ꯑꯃꯨꯛ ꯍꯪꯂꯛꯏ, "ꯅꯪꯕꯨ ꯐꯥꯗꯨꯅ ꯄꯨꯔꯤꯕꯗꯣ ꯑꯪꯒ꯭ꯔꯦꯖꯅ ꯅꯠꯇ꯭ꯔꯥ? ꯏꯕꯦꯝꯃ ꯁꯅꯥꯒꯤ ꯃꯔꯝꯒꯤꯗꯃꯛ ꯃꯥꯅ ꯊꯑꯣꯏꯅ ꯃꯔꯥꯜ ꯄꯤꯗꯨꯅ ꯅꯪꯕꯨ ꯐꯥꯕ ꯅꯠꯇ꯭ꯔꯥ, ꯅꯥꯎꯕ?" ꯅꯥꯎꯕ ꯅꯠꯇꯦ ꯍꯥꯏꯕꯒꯨꯝ ꯃꯀꯣꯛꯇꯨ ꯊꯥ ꯊꯥ ꯍꯥꯏꯔꯛꯏ꯫ ꯇꯣꯟ ꯂꯥꯡꯇꯛꯅꯅ ꯆꯪꯁꯤꯜꯂꯤ꯫ "ꯅꯠꯇꯦ, ꯃꯈꯣꯏꯅ ꯅꯪꯕꯨ ꯐꯥꯕꯅꯤ꯫ ꯑꯉꯥꯡ ꯅꯪꯅ ꯀꯔꯤ ꯈꯪꯒꯅꯤ? ꯅꯪꯅ ꯁꯅꯥ ꯏꯕꯦꯝꯃꯒꯤ ꯒꯥꯔꯤ ꯇꯣꯡꯂꯨꯕꯗꯣ ꯃꯈꯣꯏꯅ ꯇꯥꯟꯖꯥ ꯂꯧꯗꯨꯅ ꯃꯥꯒꯤ ꯄꯣꯠ ꯍꯨꯒꯦ ꯇꯧꯔꯝꯕꯅꯤ ꯍꯥꯏꯕꯒꯤꯗꯃꯛ ꯅꯪꯕꯨ ꯐꯥꯕꯅꯤ, ꯅꯥꯎꯕ꯫ ꯀꯔꯤꯅꯣ ꯅꯪꯅ ꯌꯦꯠꯇꯨꯅ ꯂꯩꯔꯤꯁꯦ?" ꯃꯆꯦꯒꯤ ꯃꯇꯧꯗꯨꯗ ꯈꯨꯝꯕꯗꯤ ꯉꯝꯗ ꯅꯥꯎꯕ ꯅꯥꯛ ꯌꯦꯠ ꯂꯩꯗꯨꯅ ꯆꯦ ꯃꯇꯠ ꯑꯃꯠꯇ ꯑꯣꯏꯔꯕꯁꯨ ꯊꯤꯔꯛꯏ꯫ ꯎꯆꯤꯟ ꯅꯥꯆꯤꯟꯅ ꯃꯥꯅ ꯍꯦꯛ ꯁꯤꯖꯤꯟꯅꯕ ꯅꯣꯠꯕꯨꯛ ꯃꯆꯥꯗꯣ ꯇꯥꯗꯨꯅ ꯂꯩꯔꯦ꯫ ꯄ꯭ꯔꯞ ꯄ꯭ꯔꯞ ꯆꯦꯟꯁꯤꯜꯂꯒ ꯈꯨꯜꯂꯒ ꯋꯥꯍꯩ ꯈꯔ ꯌꯥꯝꯅ ꯊꯨꯅ ꯏ, ꯃꯤꯇꯩ ꯃꯌꯦꯛꯇꯅꯤ꯫ ꯂꯣꯏꯔꯗꯨꯅ ꯂꯥꯛꯂꯒ ꯃꯆꯦꯗ ꯄꯤ꯫ ꯇꯣꯟ ꯂꯧꯗꯨꯅ ꯌꯦꯡꯂꯤ꯫ ꯑꯗꯨꯕꯨ ꯈꯨꯠꯏꯗꯨ ꯏꯆꯨꯝ ꯆꯨꯝꯗ꯭ꯔꯕꯁꯨ ꯃꯌꯦꯛ ꯁꯦꯡꯅ ꯏꯔꯝꯃꯤ꯫ "ꯀꯩꯒꯤ ꯑꯗꯨꯃꯥꯏ ꯍꯥꯏꯔꯤꯅꯣ ꯏꯆꯦ? ꯑꯩꯗꯤ ꯁꯅꯥ ꯏꯕꯦꯝꯃꯅ ꯏꯟꯁꯤꯜꯂꯒ ꯐꯥꯕꯁꯨ ꯅꯠꯇꯦ꯫ ꯑꯩꯈꯣꯏꯒꯤ ꯂꯧ ꯃꯨꯟꯈꯤꯕ ꯅꯨꯄꯥꯗꯨꯅ ꯄꯩꯁꯥ ꯋꯥꯠꯂꯤ ꯍꯥꯏꯕꯒꯤ ꯃꯈꯣꯏꯒꯤ ꯃꯤꯅꯥꯏ ꯑꯣꯏꯍꯟꯒꯅꯤ ꯍꯥꯏꯗꯨꯅ ꯄꯨꯕꯅꯤ꯫ ꯁꯅꯥ ꯏꯕꯦꯝꯃ ꯂꯥꯛꯑꯒ ꯄꯩꯁꯥ ꯄꯤꯗꯨꯅ ꯑꯩꯕꯨ ꯂꯧꯊꯣꯛꯄꯤꯕꯗꯒꯤ ꯑꯩ ꯌꯨꯝꯗ ꯍꯜꯂꯛꯄꯅꯤ꯫" ꯑꯗꯨꯝ ꯇꯞꯅ ꯇꯞꯅ ꯄꯥꯔꯛꯂꯒ ꯑꯔꯣꯏꯕ ꯋꯥꯍꯩ ꯄꯔꯦꯡꯗꯨꯗ ꯇꯣꯟ ꯁꯣꯔ ꯈꯪꯊꯤꯡ ꯊꯤꯡꯉꯤ꯫ ꯇꯥꯟꯖꯥꯗꯨꯗꯅꯤ ꯊꯣꯡꯒꯥꯜꯗ ꯌꯥꯝ ꯊꯨꯅ ꯊꯧꯖꯤꯜꯂꯛꯄ ꯒꯥꯔꯤ ꯑꯃꯅ ꯈꯪꯒꯥꯡ ꯈꯥꯝꯈꯤꯕꯒꯤ ꯃꯈꯣꯜ ꯇꯥꯔꯛꯄꯗꯣ꯫ ꯒꯥꯔꯤ ꯃꯈꯣꯜ ꯑꯗꯨ ꯃꯥꯅ ꯆꯤꯟꯐꯥ ꯄꯨꯔꯕ ꯃꯈꯣꯜꯅꯤ꯫ ꯆꯨꯝꯃꯤ, ꯅꯨꯄꯥ ꯑꯁꯤꯒꯤ ꯁꯥꯍꯨꯝ ꯑꯃꯗꯤ ꯃꯑꯣꯡ ꯃꯇꯧ ꯇꯣꯟ ꯈꯛꯇꯅ ꯀꯨꯞꯅ ꯈꯪꯉꯤ꯫ ꯄꯟꯊꯕ ꯇꯧꯗꯅ ꯅꯥꯎꯕꯅ ꯏꯔꯝꯕ ꯆꯦꯖꯦꯠꯇꯣ ꯌꯥꯝꯅ ꯊꯨꯅ ꯁꯦꯒꯥꯏꯔꯛꯂꯤ꯫ ꯃꯆꯦꯠ ꯃꯆꯦꯠ ꯊꯣꯛꯅ ꯁꯦꯒꯥꯏꯔꯒ ꯂꯥꯛꯇꯅ ꯂꯪꯁꯤꯟꯈ꯭ꯔꯒ ꯋꯥꯍꯩ ꯈꯔ ꯌꯥꯝꯅ ꯊꯨꯅ ꯏ꯫ ꯅꯥꯎꯕꯒꯤ ꯈꯨꯠꯏ ꯃꯥꯟꯅꯕ ꯁꯦꯝꯗꯨꯅ ꯏꯔꯒ ꯃꯐꯝ ꯆꯥꯅ ꯊꯝꯃꯤ꯫ ꯇꯣꯟ ꯁꯣꯔ ꯃꯄꯤ ꯆꯦꯜꯂꯤ, ꯑꯗꯨꯕꯨ ꯋꯥꯈꯜꯗꯤ ꯍꯣꯡꯕ ꯂꯩꯇꯦ꯫ ꯅꯥꯎꯕ ꯌꯨꯝꯗ ꯍꯜꯂꯛꯂꯦ ꯍꯥꯏꯕꯒꯤ ꯄꯥꯎ ꯇꯥꯕꯗ ꯑꯇꯩ ꯀꯅꯥꯒꯤ ꯋꯥꯈꯜ ꯈꯜꯂꯝꯗ ꯅꯥꯎꯕ ꯈꯛꯇꯒꯤꯗꯃꯛ ꯇꯍꯥ ꯇꯍꯥ ꯂꯥꯛꯄ ꯃꯩꯔꯥꯕꯗꯣ ꯍꯣꯕꯦ ꯍꯣꯕꯦ ꯆꯪꯁꯤꯜꯂꯛꯂꯒ ꯂꯦꯞꯂꯔꯦ꯫ ꯅꯥꯎꯕꯅ ꯇꯦꯛꯇ ꯀꯥꯏꯗꯅ ꯂꯩꯔꯝꯕ ꯎꯕꯗ ꯃꯩꯔꯥꯕ ꯁꯣꯔ ꯈꯪꯍꯣꯟ ꯍꯣꯟꯊꯩ꯫ ꯑꯉꯥꯡꯗꯨꯗ ꯉꯥꯏꯍꯥꯛ ꯃꯨꯟꯅ ꯌꯦꯡꯂꯝꯂꯒ ꯇꯞꯅ ꯇꯞꯅ ꯆꯪꯁꯤꯜꯂꯛꯏ꯫ ꯆꯪꯁꯤꯜꯂꯒ ꯃꯤꯠꯃꯥꯡꯗ ꯐꯝꯂꯔꯦ, ꯑꯗꯨꯒ ꯅꯨꯡꯁꯤꯅ ꯍꯪꯉꯤ, "ꯅꯥꯎꯕ, ꯅꯪ ꯌꯥꯝꯕꯨꯡꯕꯨ ꯋꯥꯔꯧꯕ꯭ꯔꯣ?" ꯅꯥꯎꯕ ꯃꯀꯣꯛ ꯌꯦꯠ ꯅꯥꯛ ꯌꯦꯠ ꯇꯞꯅ ꯍꯥꯏ꯫ ꯃꯩꯔꯥꯕ ꯑꯉꯥꯡꯗꯨꯒꯤ ꯃꯈꯨꯠ ꯇꯞꯅ ꯄꯥꯏꯁꯤꯟꯕꯤꯔꯒ ꯃꯈꯥ ꯇꯥꯏ, "ꯌꯥꯝꯕꯨꯡꯗ ꯍꯥꯏꯌꯨ, ꯅꯪ ꯀꯗꯥꯏꯗ ꯂꯩꯔꯨꯏ? ꯀꯅꯥꯅ ꯅꯪꯕꯨ ꯊꯤꯜꯂꯛꯏ? ꯁꯥꯍꯦꯕꯅ ꯅꯪꯕꯨ ꯐꯨꯕ꯭ꯔꯥ?" ꯅꯥꯎꯕ ꯅꯠꯇꯦ ꯍꯥꯏꯕꯒꯨꯝ ꯃꯑꯣꯡ ꯎꯍꯟꯒꯦ ꯍꯦꯛ ꯇꯧꯔꯛꯄꯒ, ꯇꯣꯟ ꯀꯞꯂꯤ ꯀꯞꯂꯤ ꯃꯈꯨꯠꯇ ꯄꯥꯏꯔꯝꯕ ꯆꯦꯗꯣ ꯃꯩꯔꯥꯕꯒꯤ ꯃꯥꯡꯗ ꯏꯟꯁꯤꯜꯂꯛꯏ꯫ ꯅꯨꯄꯥꯗꯨꯁꯨ ꯇꯣꯟꯗ ꯌꯦꯡꯂꯝꯂꯒ ꯆꯦꯗꯣ ꯑꯃꯨꯛ ꯌꯦꯡꯉꯤ꯫ ꯅꯥꯎꯕꯒꯤ ꯃꯈꯨꯠ ꯄꯥꯏꯔꯝꯕꯗꯣ ꯇꯞꯅ ꯊꯥꯗꯣꯛꯂꯒ ꯆꯦꯗꯣ ꯄꯥꯏꯈꯠꯂꯒ ꯌꯦꯡꯉꯤ꯫ ꯏꯔꯝꯃꯤ ꯑꯉꯥꯡꯒꯤ ꯏꯐꯩ ꯐꯩꯕ ꯈꯨꯠꯏꯅ, "ꯁꯅꯥ ꯏꯕꯦꯝꯃꯒꯤ ꯃꯄꯥꯅ ꯐꯨꯏ꯫ ꯁꯥꯍꯦꯕꯅ ꯅꯣꯡꯃꯩ ꯄꯥꯏꯗꯨꯅ ꯀꯤꯍꯜꯂꯤ꯫ ꯅꯪꯒꯤ ꯅꯆꯦꯅ ꯅꯤꯡꯊꯦꯝꯗ ꯌꯦꯠꯄꯒꯤꯅꯤ ꯍꯥꯏ꯫ ꯁꯅꯥ ꯏꯕꯦꯝꯃꯅ ꯎꯅ ꯎꯅ ꯑꯩꯕꯨ ꯀꯟꯕꯤꯗꯦ꯫" ꯃꯩꯔꯥꯕ ꯐꯅ ꯀꯨꯏꯅ ꯆꯦꯃꯥꯏꯗꯨꯗ ꯌꯦꯡꯂꯒ ꯂꯩ꯫ ꯂꯝꯖꯥꯎꯗ ꯁꯥꯠꯄꯤ ꯂꯩꯔꯥꯡꯅ ꯎꯐꯨꯜ ꯋꯥꯏꯐꯨꯜ ꯃꯔꯛꯇ ꯃꯤꯀꯨꯞ ꯈꯔ ꯁꯥꯠꯂꯝꯕꯒꯨꯝ, ꯑꯃꯝꯕ ꯑꯍꯤꯡꯒꯤ ꯃꯥꯂꯤꯀꯥ, ꯑꯊꯦꯡꯕ ꯑꯍꯤꯡꯒꯤꯅ ꯊꯥꯕꯜ ꯂꯩ꯫ ꯂꯣꯟꯅ ꯊꯨꯞꯅ, ꯑꯃꯨꯛꯅ ꯑꯃꯝꯕꯗ, ꯑꯃꯨꯛꯅ ꯑꯆꯤꯛꯄꯗ, ꯇꯨꯃꯤꯟ ꯇꯨꯃꯤꯟ ꯃꯗꯣꯝ ꯇꯔꯛ꯫ ꯐꯣꯡꯈꯤꯒꯅꯤ ꯄꯥꯎꯈꯨꯝ, ꯆꯟꯈꯤꯒꯅꯤ ꯄꯥꯎꯈꯣꯡ꯫ ꯃꯇꯝ ꯉꯥꯏꯅ ꯉꯥꯏꯅ ꯍꯤꯡꯂꯤꯉꯩ, ꯃꯇꯝꯕꯨ ꯑꯃꯨꯛ ꯉꯥꯏꯔꯤꯕ꯭ꯔꯥ? ꯇꯣꯟꯒꯤ ꯌꯨꯝꯗ ꯀꯨꯏꯅ ꯂꯩꯔꯝꯗꯦ꯫ ꯅꯥꯎꯕꯕꯨ ꯊꯦꯝꯖꯤꯟꯕꯤꯔꯝꯂꯒ ꯑꯗꯨꯃꯛ ꯊꯣꯔꯛꯄꯅꯤ꯫ ꯋꯥꯈꯜꯅ ꯇꯧꯐꯝ ꯈꯪꯍꯟꯗꯦ꯫ ꯃꯥꯅ ꯇꯣꯟꯗꯣꯟ ꯁꯅꯥꯗ ꯌꯦꯡꯕ ꯃꯤꯠꯌꯦꯡ ꯑꯗꯨꯕꯨ ꯀꯜꯂꯛꯇꯨꯅ ꯁꯅꯥ ꯏꯕꯦꯝꯃꯅ ꯁꯥꯎꯋꯦ ꯍꯥꯏꯕꯁꯦ ꯃꯥꯅ ꯂꯧꯁꯤꯟꯐꯝ ꯈꯪꯗꯕ ꯑꯣꯏ꯫ ꯈꯟꯗꯨꯅ ꯌꯦꯡꯂꯕꯁꯨ ꯄꯥꯎꯈꯨꯝ ꯐꯪꯗꯕ ꯋꯥ ꯑꯃ ꯑꯣꯏꯔꯦ꯫ ꯃꯁꯤꯃꯛꯅ ꯌꯨꯝꯗ ꯄ꯭ꯔꯞ ꯄ꯭ꯔꯞ ꯆꯠꯇꯨꯅ ꯏꯕꯦꯝꯃ ꯁꯅꯥꯗ ꯂꯥꯟ ꯇꯧꯗꯦ꯫ ꯅꯨꯄꯤꯗꯨꯒꯤ ꯃꯑꯣꯡ ꯍꯥꯟꯅ ꯌꯦꯡꯊꯣꯛꯄ ꯗꯔꯀꯥꯔ ꯇꯥꯔꯦ ꯈꯜꯂꯤ꯫ ꯃꯁꯥꯅ ꯈꯪꯗ꯭ꯔꯕꯁꯨ ꯃꯩꯔꯥꯕꯅ ꯇꯣꯟꯗ ꯌꯦꯡꯕ ꯃꯤꯠꯌꯦꯡ ꯅꯨꯡꯁꯤꯕ ꯑꯃꯅ ꯅꯨꯡꯁꯤꯕꯤ ꯑꯃꯗ ꯌꯦꯡꯕ ꯃꯤꯠꯌꯦꯡ ꯑꯗꯨ ꯅꯠꯇꯦ꯫ ꯃꯥꯒꯤ ꯍꯧꯅꯕ ꯇꯧꯐꯝ ꯈꯪꯂꯛꯇ꯭ꯔꯒ ꯆꯐꯨ ꯁꯥꯏ꯫ ꯃꯃꯥꯅ ꯁꯅꯥ ꯀꯣꯅꯨꯡ ꯆꯠꯂꯨ ꯍꯥꯏꯍꯧꯕꯗꯣ ꯃꯥ ꯅꯤꯡꯁꯤꯡꯂꯤ, ꯑꯗꯨꯕꯨ ꯊꯑꯣꯏꯅ ꯆꯠꯇꯕꯅꯤ꯫ ꯑꯍꯤꯡ ꯅꯣꯡꯌꯥꯏ ꯌꯧꯒꯗꯕ ꯃꯇꯝ ꯈꯖꯤꯛꯇ ꯉꯥꯏꯔꯦ꯫ ꯅꯥꯀꯟꯗ ꯂꯦꯞꯂꯒ ꯃꯥꯒꯤ ꯃꯇꯦꯡ ꯄꯥꯡꯂꯝꯕ ꯔꯣꯕꯔꯠꯅ ꯐꯛꯂꯥꯡ ꯘꯔꯤꯗꯨꯗ ꯌꯦꯡꯂꯒ ꯍꯥꯏꯔꯛꯏ, ꯅꯪꯒꯤꯗꯣ ꯂꯣꯏꯁꯤꯜꯂꯣ꯫ ꯍꯟꯅꯕ ꯇꯧꯁꯤ, ꯄꯨꯡꯁꯤ ꯑꯥ ꯌꯧꯔꯦ꯫" ꯃꯩꯔꯥꯕ ꯆꯞ ꯂꯦꯞꯂꯒ ꯃꯥꯅ ꯁꯥꯔꯝꯕ ꯆꯐꯨꯗꯨꯗ ꯌꯦꯡꯅ ꯌꯦꯡꯅ ꯄꯥꯎꯈꯨꯝ ꯄꯤ꯫ "ꯑꯩ ꯍꯜꯂꯔꯣꯏ, ꯁꯤꯗ ꯂꯩꯍꯧꯔꯅꯤ꯫ ꯅꯊꯟꯗ ꯍꯟꯒꯦꯔꯥ, ꯃꯤ ꯄꯨꯒꯦꯔꯥ, ꯅꯪꯅ ꯊꯣꯛꯄ ꯆꯠꯈ꯭ꯔꯣ꯫" ꯔꯣꯕꯔꯠ ꯃꯃꯤꯠ ꯇꯟꯅ ꯌꯦꯡꯂꯝꯃꯤ꯫ ꯋꯥ ꯂꯥꯟ ꯑꯃꯠꯇ ꯉꯥꯡꯂꯝꯗ ꯐꯨꯛ ꯍꯧꯒꯠꯈ꯭ꯔꯒ ꯀꯥꯆꯤꯜ ꯑꯃꯗ ꯉꯥꯔꯒ ꯊꯝꯕ ꯃꯩꯔꯥꯕꯒꯤ ꯁꯒꯣꯜ ꯀꯥꯡꯖꯩꯒꯤ ꯀꯥꯡꯖꯩ ꯑꯗꯣ ꯄꯨꯗꯨꯅ ꯂꯥꯛꯂꯒ ꯅꯤꯡꯊꯦꯝ ꯏꯕꯨꯡꯉꯣꯗꯨꯅ ꯈ꯭ꯋꯥꯏꯗꯒꯤ ꯄꯥꯝꯖꯅ ꯁꯥꯖꯕ ꯐ꯭ꯂꯥꯋꯔ ꯚꯦꯁꯇꯨꯗ ꯊꯣꯝꯒꯗꯕꯒꯤ ꯁꯦꯝ ꯁꯥꯏ꯫ ꯃꯇꯧꯗꯣ ꯋꯥ ꯉꯥꯡꯅꯗ꯭ꯔꯕꯁꯨ ꯏꯪꯒꯤꯠꯅ ꯈꯪꯕ ꯃꯇꯥꯡꯅꯤ꯫ ꯃꯩꯔꯥꯕ ꯔꯣꯕꯔꯠꯇ ꯁꯥꯎꯅ ꯌꯦꯡꯂꯛꯏ꯫ ꯑꯗꯨꯕꯨ ꯃꯥ ꯍꯥꯏꯕ ꯏꯟꯕ ꯅꯨꯄꯥ ꯑꯃꯗꯤ ꯑꯣꯏꯒꯗꯧꯔꯦ꯫ ꯀꯔꯤꯒꯨꯝꯕ ꯍꯥꯏꯕ ꯏꯜꯍꯧꯗ꯭ꯔꯕꯗꯤ ꯑꯉꯥꯎꯕ ꯔꯣꯕꯔꯠꯅ ꯄꯣꯞ ꯊꯣꯝꯈꯤꯗꯨꯅ ꯃꯥꯒꯤ ꯄꯥꯝꯖꯕ ꯑꯥꯔꯠꯇꯨ ꯃꯥꯡꯈ꯭ꯔꯅꯤ ꯈꯪꯕꯅ ꯆꯠꯅꯕ ꯁꯦꯝ ꯁꯥꯔꯛꯏ꯫ ꯀꯨꯏꯍꯧꯗꯦ, ꯑꯅꯤꯗꯨ ꯒꯥꯔꯤꯗ ꯇꯨꯃꯤꯟ ꯇꯨꯃꯤꯟ ꯀꯥꯈꯠꯅꯔꯦ꯫ ꯃꯩꯔꯥꯕꯒꯤ ꯗ꯭ꯔꯥꯏꯚꯔꯗꯨꯒ ꯑꯍꯨꯝꯅꯤ, ꯃꯈꯣꯏ ꯑꯅꯤꯅ ꯃꯅꯤꯡꯒꯤ ꯁꯤꯠꯇ ꯐꯝꯃꯤ꯫ ꯏꯔꯦꯟꯖꯅ ꯐꯝꯂꯒ ꯒꯥꯔꯤꯗꯨ ꯁ꯭ꯇꯥꯔꯠ ꯍꯦꯛ ꯇꯧꯕꯒ ꯔꯣꯕꯔꯠꯅ ꯇꯞꯅ ꯍꯥꯏꯔꯛꯏ, "ꯂꯠ ꯀꯃꯥꯟꯗꯔꯒꯤ ꯗ꯭ꯔꯥꯏꯚꯔ ꯑꯣꯏꯔꯝꯕꯗꯨ ꯂꯣꯛꯇꯥꯛꯀꯤ ꯃꯐꯝꯗꯨꯗ ꯂꯩ꯫ ꯃꯥꯗꯤ ꯃꯐꯝ ꯆꯥꯔꯦ꯫ ꯑꯗꯨꯗ ꯃꯥꯒꯤ ꯏꯃꯨꯡ ꯃꯅꯨꯡ ꯂꯩꯔꯤ꯫ ꯁꯤ ꯆꯦꯛꯁꯤꯟꯅ ꯃꯐꯝ ꯑꯃꯗ ꯍꯣꯡꯕꯤꯕ ꯐꯔꯦ꯫ ꯕ꯭ꯔꯤꯇꯤꯁꯁꯤꯡꯒꯤ ꯑꯔꯣꯟꯕ ꯋꯥꯈꯜ ꯈꯪꯕ ꯉꯝꯗꯦ꯫ ꯂꯣꯟꯅ ꯃꯈꯣꯏꯕꯨ ꯌꯦꯡꯁꯤꯜꯂꯝꯕꯁꯨ ꯌꯥꯔꯦ꯫ ꯃꯥꯡꯈꯤꯕ ꯑꯣꯏꯕꯅꯤꯅ ꯃꯣꯏꯅ ꯗ꯭ꯔꯥꯏꯚꯔꯗꯨ ꯁꯣꯏꯗꯅ ꯆꯤꯡꯅꯔꯝꯅꯤ꯫" ꯅꯤꯡꯊꯝꯒꯤ ꯏꯪꯁꯤꯜꯂꯕ ꯅꯨꯡꯁꯤꯠꯅ ꯈꯖꯤꯛꯇꯪ ꯃꯌꯥ ꯀꯥꯔꯤꯕ ꯊꯣꯡꯅꯥꯎ ꯑꯗꯨꯗꯒꯤ ꯍꯨꯠꯇꯨꯅ ꯐꯥꯎꯖꯤꯜꯂꯛꯄꯗꯣ ꯃꯩꯔꯥꯕ ꯏꯪꯁꯤꯜꯂꯛꯂ ꯃꯥꯜꯂꯦ꯫ ꯊꯣꯡꯅꯥꯎ ꯑꯗꯨ ꯐꯨꯜ ꯆꯤꯡꯈꯠꯂꯤ꯫ ꯅꯤꯡꯊꯤꯅ ꯐꯝꯂꯒ ꯃꯀꯣꯛꯇꯨ ꯁꯤꯠꯀꯤ ꯅꯥꯝꯌꯥꯡꯗ ꯉꯥꯗꯨꯅ ꯃꯃꯤꯠ ꯇꯞꯅ ꯎꯏꯁꯤꯜꯂꯤ꯫ ꯑꯗꯨꯒ ꯄꯥꯎꯈꯨꯝ ꯄꯤꯔꯛꯏ, "ꯆꯤꯡꯅꯗꯅꯕ ꯃꯑꯣꯡꯗ ꯍꯌꯦꯡꯃꯛ ꯀꯁꯥꯔꯗ ꯊꯥꯔꯁꯤ꯫ ꯃꯐꯝꯗꯨꯗꯁꯨ ꯁꯦꯐ ꯑꯣꯏꯅꯕ ꯁꯤꯟꯕ ꯇꯥꯕꯅꯤ꯫ US army ꯂꯩꯕ ꯃꯐꯝ ꯑꯃꯗ ꯊꯝꯃꯨ꯫ ꯃꯗꯨꯗꯤ ꯕ꯭ꯔꯤꯇꯤꯁꯅ ꯀꯥ ꯍꯦꯟꯅ ꯃꯤꯠꯌꯦꯡ ꯆꯪꯁꯤꯜꯂꯣꯏ꯫" ꯔꯣꯕꯔꯠꯇꯨ ꯆꯨꯝꯗ꯭ꯔꯤꯡ ꯑꯃꯨꯛ ꯐꯝꯂꯒ ꯁꯣꯔ ꯇꯞꯅ ꯍꯣꯟꯊꯩ꯫ "ꯑꯩꯈꯣꯏꯅ ꯇꯧꯔꯤꯁꯤ ꯌꯥꯝ ꯂꯥꯜꯂꯕ꯭ꯔꯥ ꯈꯪꯗꯦ꯫ ꯕ꯭ꯔꯤꯇꯤꯁ ꯇꯨꯝꯅ ꯍꯥꯠꯁꯦ ꯍꯥꯏꯕꯗꯤ ꯑꯩꯈꯣꯏꯒꯤ ꯗꯤꯛꯁꯅꯥꯔꯤꯗ ꯌꯥꯎꯗꯦ ꯍꯥꯏꯕ ꯈꯪꯉꯤ꯫ ꯅꯪ ꯑꯩꯒꯨꯝꯕ ꯀꯌꯥ ꯑꯃꯅ ꯃꯈꯣꯏꯒꯤ ꯀꯣꯂꯣꯅꯤꯌꯦꯜ ꯏꯔꯥ ꯂꯣꯏꯁꯤꯟꯅꯕ ꯊꯋꯥꯏ ꯈꯨꯕꯥꯛꯇ ꯍꯥꯞꯂꯒ ꯍꯤꯡꯂꯤ꯫ ꯅꯣꯛꯅꯤꯡꯗ꯭ꯔꯦ ꯑꯩꯈꯣꯏꯁꯦ? ꯑꯩꯈꯣꯏꯒꯤ ꯀꯔꯤ ꯋꯥꯠꯀꯦ? ꯑꯋꯥꯠꯄ ꯂꯩꯇꯕ ꯑꯩꯈꯣꯏꯅ ꯃꯥꯏꯈꯨ ꯃꯔꯨꯝꯗ ꯂꯥꯟ ꯍꯧꯔꯤꯁꯦ꯫" ꯎꯏꯁꯤꯜꯂꯝꯕ ꯃꯃꯤꯠ ꯇꯞꯅ ꯄꯥꯡꯉꯤ ꯃꯩꯔꯥꯕ꯫ ꯃꯁꯥꯗꯣ ꯃꯆꯤ ꯂꯦꯡꯂꯛꯇꯦ, ꯑꯗꯨꯕꯨ ꯇꯞꯅ ꯈꯨꯝꯂꯛꯏ, "ꯅꯤꯡꯇꯝꯕ, ꯅꯤꯡꯇꯝꯕ ꯋꯥꯠꯄꯒꯤꯅꯤ ꯔꯣꯕꯔꯠ꯫ ꯉꯁꯤ ꯑꯩꯅ ꯏꯔꯜꯅ ꯆꯤꯡꯃꯨꯛ ꯋꯥꯡꯅ ꯄꯩꯗꯨꯅꯁꯨ ꯑꯄꯦꯟꯕ ꯂꯩꯇ꯭ꯔꯤꯕ, ꯅꯤꯡꯇꯝꯕꯒꯤ ꯃꯥꯡꯗ ꯁꯪꯁꯥꯔꯗ ꯈ꯭ꯋꯥꯏꯗꯒꯤ ꯋꯥꯡꯕ ꯃꯒꯨꯟꯅꯤ ꯍꯥꯏꯅꯔꯤꯕ ꯅꯨꯡꯁꯤꯕ ꯐꯥꯎ ꯑꯔꯦꯝꯕꯅꯤ꯫" ꯔꯣꯕꯔꯠꯁꯨ ꯅꯣꯛꯂꯒ ꯃꯀꯣꯛꯇꯣ ꯇꯞꯅ ꯉꯥꯊꯩ꯫ "ꯅꯪꯒꯤ ꯂꯨꯍꯣꯡꯕꯩ ꯃꯇꯥꯡꯗꯣ ꯃꯅꯤꯄꯨꯔ ꯏꯆꯤꯛ ꯆꯤꯛꯈꯤ꯫ ꯕꯕꯥ ꯅꯟꯗꯔꯥꯖꯀꯤ ꯃꯥꯏ ꯌꯦꯡꯂꯒ ꯁꯣꯏꯗꯅ ꯑꯣꯏꯔꯝꯒꯅꯤ꯫ ꯑꯗꯨꯕꯨ ꯍꯧꯖꯤꯛꯇꯤ ꯂꯨꯍꯣꯡꯕꯒꯤ ꯊꯧꯔꯝ ꯂꯣꯏꯔꯦ꯫ ꯃꯈꯣꯏ ꯇꯨꯃꯤꯟꯅꯗꯤ ꯂꯩꯔꯣꯏ꯫ ꯅꯪꯕꯨꯁꯨ ꯁꯣꯏꯗꯅ ꯆꯤꯡꯅꯔꯦ ꯍꯥꯏꯕ ꯈꯪꯂꯦ꯫ ꯅꯪ ꯆꯦꯛꯁꯤꯜꯂꯨ꯫ ꯃꯈꯣꯏꯒꯤ ꯅꯦꯛꯁ ꯁ꯭ꯇꯦꯞ ꯀꯩꯅꯣ ꯈꯪꯕ ꯉꯝꯗꯦ꯫" ꯃꯩꯔꯥꯕ ꯃꯁꯥꯗꯣ ꯆꯨꯝꯅ ꯐꯝꯈꯤ꯫ ꯃꯈꯣꯡ ꯑꯃꯅ ꯑꯃꯗ ꯊꯥꯡꯒꯠꯇꯨꯅ ꯇꯞꯅ ꯄꯥꯎꯈꯨꯝ ꯄꯤ꯫ "ꯃꯈꯣꯏꯅꯕꯨ ꯀꯔꯤ ꯇꯧꯔꯛꯀꯅꯤ? ꯃꯅꯤꯄꯨꯔꯗꯁꯨ Armed Forces Special Power Act ꯊꯝꯂꯁꯤꯅ ꯈꯟꯅꯔꯝꯒꯅꯤ꯫ ꯑꯦꯛ ꯑꯁꯤ ꯚꯥꯔꯠꯀꯤ ꯈꯣꯜꯂꯥꯎ, ꯀ꯭ꯋꯤꯠ ꯏꯟꯗꯤꯌꯥ ꯃꯨꯚꯃꯦꯟꯠ ꯑꯗꯨ ꯅꯝꯊꯅꯕ ꯕ꯭ꯔꯤꯇꯤꯁꯁꯤꯡꯅ ꯁꯦꯝꯈꯤꯕ ꯑꯦꯛꯅꯤ꯫ ꯑꯗꯨꯕꯨ ꯍꯧꯖꯤꯛꯇꯤ ꯕ꯭ꯔꯤꯇꯤꯁ ꯂꯩꯔꯤ꯫ ꯑꯩꯅ ꯍꯦꯟꯅ ꯀꯤꯔꯤꯕꯗꯤ ꯍꯌꯦꯡ ꯀꯩꯒꯨꯝꯕ ꯕ꯭ꯔꯤꯇꯤꯁꯀꯤ ꯀꯣꯂꯣꯅꯤꯌꯦꯜ ꯏꯔꯥ ꯂꯣꯏꯈꯤꯗꯨꯅ ꯂꯩꯕꯥꯛ ꯄꯨꯝꯅꯃꯛ ꯅꯤꯡꯇꯝꯕ ꯐꯪꯂꯕ ꯃꯇꯝꯗ ꯑꯦꯛ ꯑꯁꯤꯕꯨ ꯁꯦꯝꯗꯣꯛ ꯁꯦꯝꯖꯤꯟ ꯇꯧꯔꯒ ꯚꯥꯔꯠꯅ ꯁꯤꯖꯤꯟꯅꯔꯛꯄꯒꯤ ꯑꯣꯏꯊꯣꯛꯄ ꯂꯩꯕꯁꯤꯅꯤ꯫" ꯔꯣꯕꯔꯠ ꯆꯦꯞꯂꯞꯅ ꯍꯥꯏꯐꯦꯠ ꯌꯦꯡꯂꯛꯏ꯫ ꯃꯩꯔꯥꯕ ꯇꯞꯅ ꯃꯈꯥ ꯇꯥꯏ꯫ "ꯑꯣꯏꯊꯣꯛꯄ ꯌꯥꯕꯗꯨ ꯁꯨꯝ ꯈꯟꯕꯅꯤ꯫ ꯍꯌꯦꯡ ꯃꯇꯝ ꯑꯃꯗ ꯚꯥꯔꯠꯅ ꯃꯅꯤꯄꯨꯔꯕꯨ ꯅꯝꯐꯨ ꯁꯥꯁꯟꯗ ꯏꯟꯗꯤꯌꯟ ꯇꯦꯔꯤꯇꯣꯔꯤꯗ ꯇꯤꯜꯍꯜꯂꯦ ꯈꯜꯂꯁꯤ꯫ ꯃꯇꯝ ꯑꯗꯨꯗ ꯀꯣꯂꯣꯅꯤꯌꯦꯜ ꯏꯔꯥꯗꯒꯤ ꯍꯧꯗꯨꯅ ꯁꯦꯝꯒꯠꯈꯤꯕ ꯅꯤꯡꯇꯝ ꯂꯥꯟꯃꯤꯁꯤꯡ, ꯃꯔꯨꯑꯣꯏꯅ ꯑꯁꯥꯝ ꯑꯃꯁꯨꯡ ꯃꯅꯤꯄꯨꯔꯒꯤ ꯂꯥꯟꯃꯤ ꯅꯝꯊꯅꯕ ꯈꯨꯠꯂꯥꯏ ꯑꯣꯏꯅ ꯁꯤꯖꯤꯟꯅꯔꯛꯄ ꯌꯥꯕꯒꯤ ꯑꯣꯏꯊꯣꯛꯄ ꯌꯥꯝ ꯆꯥꯎꯅ ꯂꯩꯔꯤ꯫ ꯑꯦꯛ ꯑꯁꯤꯅ ꯄꯣꯂꯤꯇꯤꯀꯦꯜ ꯁꯣꯂꯨꯁꯟ ꯄꯨꯔꯛꯀꯅꯤ ꯍꯥꯏꯕꯒꯤ ꯑꯁꯥꯗ ꯕ꯭ꯔꯤꯇꯤꯁꯀꯤ ꯃꯇꯧ ꯇꯝꯗꯨꯅ ꯏꯟꯗꯤꯌꯟ ꯇꯦꯔꯤꯇꯣꯔꯤꯗ ꯆꯟꯁꯤꯜꯂꯒꯗꯕ ꯚꯥꯔꯠꯀꯤ ꯈꯥ ꯅꯣꯡꯄꯣꯛ ꯊꯪꯅ ꯂꯩꯕ ꯂꯝꯁꯤꯡꯗ ꯃꯔꯨꯑꯣꯏꯅ ꯁꯤꯖꯤꯟꯅꯔꯛꯀꯅꯤ꯫ ꯃꯁꯤ ꯇꯁꯦꯡꯅꯃꯛ ꯑꯣꯏꯔꯒꯗꯕ ꯋꯥꯔꯤꯅꯤ꯫ ꯅꯪ ꯑꯩꯒꯤ ꯖꯦꯅꯦꯔꯦꯁꯟꯁꯤꯗꯒꯤ ꯍꯧꯔꯒ ꯑꯩꯈꯣꯏꯁꯦ ꯅꯤꯡꯇꯝꯕꯒꯤ ꯃꯍꯥꯎ ꯐꯪꯗꯅ ꯂꯣꯏꯕ ꯌꯥꯕꯒꯤ ꯑꯣꯏꯊꯣꯛꯄ ꯂꯩ꯫ ꯁꯤꯅꯤ ꯑꯩꯅ ꯈ꯭ꯋꯥꯏꯗꯒꯤ ꯀꯤꯕ꯫" ꯔꯣꯕꯔꯠꯁꯨ ꯃꯊꯥ ꯁꯥꯔꯛꯇꯨꯅ ꯃꯃꯤꯠ ꯇꯞꯅ ꯎꯏꯁꯤꯟꯈ꯭ꯔꯦ꯫ ꯇꯨꯝꯕ ꯅꯠꯇꯦ, ꯋꯥꯈꯜ ꯈꯟꯕꯅꯤ꯫ ꯕ꯭ꯔꯤꯇꯤꯁꯁꯤꯡꯕꯨ ꯃꯤ ꯑꯣꯏꯅ ꯈꯜꯂꯕꯁꯨ ꯃꯈꯣꯏꯒꯤ ꯀꯣꯂꯣꯅꯤꯌꯦꯜ ꯏꯔꯥ ꯑꯁꯤꯅ ꯇꯨꯡꯗ ꯍꯨꯠꯇꯨꯅ ꯁꯣꯛꯍꯧꯒꯗꯕ ꯑꯗꯨꯒꯤ ꯈꯜꯂꯨꯕꯗ ꯍꯦꯟꯅ ꯋꯥꯗꯕ ꯉꯝꯗꯦ꯫ ꯋꯥ ꯂꯥꯟ ꯉꯥꯡꯗ ꯏꯆꯤꯛ ꯆꯤꯛꯂꯕ ꯇꯥꯟꯖꯥ ꯑꯗꯨꯗ ꯒꯥꯔꯤ ꯊꯧꯔꯝꯕ ꯗ꯭ꯔꯥꯏꯚꯔꯗꯨ ꯕ꯭ꯔꯦꯛ ꯈꯪꯅꯦꯠ ꯅꯦꯠꯂꯤ꯫ ꯔꯣꯕꯔꯠ ꯃꯃꯤꯠ ꯄꯥꯡꯂꯛꯇꯦ, ꯄꯤꯁꯨꯝ ꯁꯨꯛꯇꯛ ꯇꯧꯈꯤ꯫ ꯑꯗꯨꯕꯨ ꯃꯩꯔꯥꯕꯗꯤ ꯀꯔꯤꯅꯣ ꯍꯥꯏꯕꯒꯨꯝꯅ ꯗ꯭ꯔꯥꯏꯚꯔꯗꯨꯗ ꯌꯦꯡꯂꯛꯏ꯫ ꯗ꯭ꯔꯥꯏꯚꯔꯗꯨ ꯏꯄꯥ ꯄꯥꯈꯠꯅ ꯍꯥꯏ, "ꯍꯦꯝꯕꯣ, ꯋꯥꯔꯤꯗꯨ ꯂꯨꯞꯂꯤꯉꯩ ꯑꯩ ꯚꯥꯞ ꯑꯃ ꯇꯧꯔꯨꯔꯦ꯫ ꯍꯧꯖꯤꯛꯇ ꯃꯤꯔ ꯀꯩꯅꯣ ꯈꯪꯗꯕ ꯑꯃ ꯒꯥꯔꯤ ꯃꯃꯥꯡꯗ ꯂꯥꯟꯈ꯭ꯔꯦ꯫ ꯊꯣꯝꯂꯕ꯭ꯔꯥ ꯈꯪꯗꯦ, ꯑꯩ ꯇꯔꯪ ꯑꯃ ꯆꯠꯈ꯭ꯔꯦ꯫" ꯃꯥꯅ ꯏꯄꯥ ꯄꯥꯈꯠꯄꯗꯨ ꯎꯕꯗ ꯃꯩꯔꯥꯕ ꯆꯩꯔꯨꯗ꯭ꯔꯦ꯫ ꯇꯧꯕꯇꯕꯨ ꯃꯤ ꯊꯣꯝꯂꯝꯒꯗ꯭ꯔꯥ ꯈꯜꯂꯛꯏ꯫ ꯆꯤꯡꯅꯨꯡꯗ ꯂꯩꯕ ꯃꯥꯒꯤ ꯌꯨꯝ ꯑꯗꯨꯗꯒꯤ ꯊꯧꯗꯣꯔꯛꯄꯗꯣ ꯐꯅ ꯁꯥꯡꯂꯕꯣꯏ ꯈꯟꯕꯅꯤ꯫ ꯑꯗꯨꯕꯨ ꯆꯤꯡ ꯂꯝꯕꯤꯗ ꯑꯗꯨꯃꯛ ꯂꯩꯔꯝꯂꯤ꯫ ꯅꯥꯛ ꯌꯦꯠꯇ ꯎꯆꯥꯟ ꯄꯥꯝꯕꯤ ꯄꯔꯦꯡ ꯄꯔꯦꯡ ꯍꯧꯔꯤ꯫ ꯆꯤꯡ ꯂꯩꯕꯥꯛꯅ ꯁꯤꯠ ꯅꯥꯟꯅ ꯊꯥꯕ ꯂꯝꯕꯤ ꯃꯆꯥꯗꯨꯗ ꯃꯈꯣꯏꯒꯤ ꯒꯥꯔꯤ ꯑꯗꯨꯈꯛ ꯇꯔꯛ ꯇꯔꯛꯅꯤ ꯊꯧꯔꯤꯕ꯫ ꯀꯅꯥ ꯀꯅꯥ ꯑꯣꯏꯔꯕꯗꯤ ꯀꯤꯗꯨꯅ ꯃꯆꯤ ꯂꯦꯡꯂꯔꯣꯏ꯫ ꯑꯗꯨꯕꯨ ꯃꯩꯔꯥꯕ ꯒꯥꯔꯤꯒꯤ ꯊꯣꯡ ꯍꯥꯡꯂꯒ ꯀꯨꯝꯊꯔꯛꯂꯦ꯫ ꯃꯅꯨꯡꯗ ꯅꯨꯄꯥ ꯑꯅꯤꯗꯨ ꯐꯝꯂꯤ꯫ ꯔꯣꯕꯔꯠꯁꯨ ꯃꯀꯣꯛ ꯅꯣꯟꯈꯠꯇꯨꯅ ꯌꯦꯡꯂꯛꯏ꯫ ꯃꯩꯔꯥꯕ ꯒꯥꯔꯤ ꯃꯃꯥꯡꯗꯨꯗ ꯆꯠꯂꯒ ꯌꯦꯡꯉꯤ꯫ ꯏꯍꯥꯡ ꯍꯥꯡꯂꯝꯃꯤ꯫ ꯃꯇꯧꯗꯨꯗ ꯅꯥꯛ ꯌꯦꯠ ꯍꯥꯏꯐꯦꯠ ꯂꯩꯗꯨꯅ ꯌꯦꯡꯉꯤ꯫ ꯀꯅꯥꯁꯨ ꯎꯗꯦ, ꯑꯃꯝꯕ ꯅꯠꯇꯅ꯫ ꯃꯤ ꯊꯣꯝꯂꯝꯗꯕ ꯑꯗꯨꯗ ꯁꯣꯔꯗꯨ ꯇꯞꯅ ꯍꯣꯟꯊꯔꯒ ꯒꯥꯔꯤꯗ ꯑꯃꯨꯛ ꯀꯥꯈꯠꯂꯤ꯫ ꯁ꯭ꯇꯥꯔꯠ ꯇꯧꯕ ꯍꯧꯔꯦ꯫ ꯗ꯭ꯔꯥꯏꯚꯔ ꯑꯗꯨꯅ ꯊꯧꯔꯒꯦ ꯃꯇꯥꯒꯨꯝ ꯁ꯭ꯇꯥꯔꯤꯡ ꯍꯦꯛ ꯄꯥꯏꯈꯤꯕꯗ ꯃꯩꯔꯥꯕ ꯃꯥꯒꯤ ꯊꯣꯡꯅꯥꯎ ꯌꯦꯠꯂꯣꯝ ꯊꯪꯕꯗ ꯚꯥꯞ ꯑꯣꯏꯗ ꯌꯦꯡꯂꯨꯏ꯫ ꯎꯆꯥꯟ ꯄꯥꯝꯕꯤ ꯃꯔꯨꯝꯗ ꯀꯔꯤꯅꯣꯃ ꯂꯩꯁꯤꯟꯈꯤꯕ ꯎꯍꯧꯏ꯫ ꯑꯗꯨꯒꯨꯝꯕ ꯑꯃ ꯎꯒꯅꯤ ꯈꯜꯂꯨꯗꯕꯅ ꯃꯩꯔꯥꯕ ꯐꯠ ꯂꯩꯊꯣꯛꯂꯨꯔꯒ ꯍꯣꯕꯦ ꯍꯣꯕꯦ ꯑꯃꯨꯛ ꯌꯦꯡꯉꯤ꯫ ꯍꯟꯗꯛꯃꯨꯛꯇꯤ ꯀꯅꯥꯁꯨ ꯂꯩꯔꯝꯗ꯭ꯔꯦ꯫ ꯃꯥꯒꯤ ꯋꯥꯈꯜ ꯑꯣꯏꯔꯝꯂꯅꯤ ꯈꯟꯗꯣꯛꯏ꯫ ꯑꯗꯨꯕꯨ ꯃꯌꯦꯛ ꯁꯦꯡꯅꯗꯤ ꯎꯍꯧꯏ ꯁꯦꯠꯈꯤꯕ ꯑꯃꯨꯕ ꯐꯤꯖꯣꯜꯗꯣ꯫ ꯅꯤꯡꯗꯤꯎ ꯌꯧꯕ ꯑꯃꯨꯕ ꯁꯝꯂꯥꯡ꯫ ꯃꯗꯨ ꯐꯥꯎꯕ ꯃꯩꯔꯥꯕ ꯊꯧꯁꯥꯈꯤꯗꯦ꯫ ꯑꯃꯝꯕꯗ ꯄꯨꯝꯅꯃꯛ ꯚꯨꯠꯅꯤ, ꯋꯥꯈꯜꯒꯤ ꯃꯨꯔꯇꯤꯅꯤ ꯈꯟꯅ ꯏꯔꯦꯟꯖꯅ ꯐꯝꯈꯤ꯫ ꯄꯨꯟꯁꯤꯅ ꯇꯥꯕ ꯀꯥꯔꯟꯒ ꯏꯁꯥꯅ ꯇꯥꯕ ꯀꯥꯔꯟꯒ, ꯀꯥꯔꯟ ꯑꯅꯤꯁꯦ ꯄꯥꯈ꯭ꯔꯕꯗꯤ ꯉꯥꯎꯕꯒꯤ ꯂꯝꯕꯥ ꯂꯩꯇꯦ ꯍꯥꯏꯕꯗꯨꯅꯤ꯫ ꯅꯣꯡꯌꯥꯏ ꯂꯩꯁꯤꯜꯂꯛꯀꯗꯧꯔꯕ ꯑꯍꯤꯡꯗꯨꯗ ꯂꯤꯌꯣ ꯃꯥꯏꯕꯤ ꯊꯤꯕ ꯆꯠꯂꯤ꯫ ꯃꯇꯝꯁꯤꯗꯗꯤ ꯃꯥꯏꯕ ꯃꯥꯏꯕꯤꯒꯤ ꯃꯟꯇ꯭ꯔ ꯖꯥꯗꯨꯒꯤ ꯋꯥꯔꯤꯅ ꯌꯛ ꯂꯥꯎꯕꯅ ꯑꯌꯨꯛ ꯅꯨꯡꯊꯤꯜꯗ ꯐꯣꯡꯅ ꯍꯦꯛ ꯆꯠꯂꯨꯕ ꯌꯥꯗꯦ꯫ ꯁꯦꯝꯖꯤꯜꯂꯤ ꯍꯥꯏꯕꯒꯤ ꯃꯤꯡꯗ ꯂꯣꯏ ꯊꯥꯅꯔꯤꯕ ꯃꯇꯝ ꯑꯣꯏꯕꯅ ꯑꯍꯤꯡꯗ ꯂꯣꯟꯅ ꯆꯠꯄꯅꯤ꯫ ꯑꯗꯨꯕꯨ ꯃꯊꯟꯇ ꯅꯠꯇꯦ, ꯃꯣꯅꯥ ꯌꯥꯎꯔꯤ꯫ ꯅꯨꯄꯤꯗꯨ ꯃꯥꯅ ꯍꯦꯛ ꯉꯝꯗꯅ ꯅꯨꯄꯥꯒꯤ ꯐꯤꯔꯣꯜ ꯁꯦꯠꯍꯜꯂꯒ ꯄꯨꯔꯤ꯫ ꯃꯩꯇꯩ ꯅꯨꯄꯤ ꯑꯃ ꯑꯣꯏꯔꯕꯗꯤ ꯐꯤꯕꯝꯗꯨ ꯂꯨꯅ ꯊꯣꯛꯀꯅꯤ꯫ ꯑꯗꯨꯕꯨ ꯃꯣꯅꯥꯗꯤ ꯃꯊꯟꯇ ꯂꯩꯕꯅ ꯑꯊꯦꯡꯕ ꯑꯍꯤꯡꯗ ꯆꯠꯄꯒꯤ ꯋꯥꯍꯪ ꯄꯥꯎꯍꯪ ꯇꯧꯕꯤꯅꯕ ꯂꯩꯇꯦ, ꯈꯔ ꯀꯣꯝꯊꯣꯛꯏ꯫ ꯂꯤꯌꯣꯅ ꯃꯗꯨꯒꯤ ꯈꯨꯗꯣꯡꯆꯥꯕ ꯂꯧꯕ ꯅꯠꯇꯦ, ꯃꯥꯒꯤꯗꯣ ꯉꯥꯎꯔꯤꯕꯅꯤ, ꯀꯥꯔꯟ ꯐꯨꯔꯤꯕꯅꯤ꯫ ꯒꯥꯔꯤ ꯊꯧꯗꯨꯅ ꯂꯥꯛꯄꯅꯤ꯫ ꯃꯄꯨꯜ ꯃꯄꯨꯜ ꯂꯩꯔꯤꯕ ꯁꯥꯍꯦꯕꯀꯤ ꯁꯤꯐꯥꯏꯁꯤꯡꯅ ꯒꯥꯔꯤꯗꯣ ꯈꯥꯝꯃꯛꯏ꯫ ꯑꯗꯨꯕꯨ ꯀꯤꯅꯤꯡꯉꯥꯏ ꯑꯣꯏꯗꯕ ꯂꯤꯌꯣꯟꯅ ꯇꯞꯅ ꯈꯨꯝꯃꯤ, "ꯑꯩꯅꯤ, ꯊꯕꯛ ꯑꯔꯨꯕ ꯆꯠꯄꯅꯤ꯫" "ꯑꯍꯤꯡꯗ ꯆꯠꯇ꯭ꯔꯕꯗꯤ ꯃꯇꯝ ꯂꯩꯇꯕ꯭ꯔꯥ ꯅꯪ ꯑꯣꯏꯔꯁꯨ?" ꯁꯤꯐꯥꯏ ꯅꯨꯄꯥꯗꯨ ꯆꯞ ꯂꯦꯞꯄꯤ, ꯃꯣꯅꯥ ꯐꯝꯂꯝꯕꯗꯨꯗ ꯇꯨꯃꯤꯟ ꯂꯩꯈꯤ꯫ ꯃꯈꯣꯏ ꯕ꯭ꯔꯤꯇꯤꯁ ꯃꯁꯦꯟ ꯑꯣꯏꯕꯅꯔꯥ ꯍꯣꯏ ꯃꯥꯏ ꯍꯥꯏꯗ ꯊꯥꯗꯣꯔꯛꯂꯦ꯫ ꯎꯆꯤꯟ ꯅꯥꯆꯤꯟ ꯊꯣꯡꯒꯥꯜ ꯑꯃ ꯌꯧꯔꯗꯨꯅ ꯈꯥꯝꯃꯤ꯫ ꯃꯣꯅꯥꯗꯤ ꯅꯥꯛ ꯌꯦꯠ ꯀꯣꯏꯌꯦꯡ ꯌꯦꯡꯂꯝꯂꯒ ꯂꯤꯌꯣꯗ ꯑꯣꯟꯁꯤꯜꯂꯒ ꯏꯁꯧ ꯂꯥꯡꯉꯤ꯫ "ꯑꯌꯨꯛ ꯅꯊꯟꯗ ꯆꯠꯄ ꯌꯥꯗꯕ꯭ꯔꯥ? ꯑꯍꯤꯡꯁꯤꯗ ꯃꯤꯅ ꯁꯥꯎꯔꯒ ꯆꯩꯔꯛꯀꯅꯤ ꯍꯥꯏꯕꯁꯨ ꯈꯪꯗꯕ꯭ꯔꯥ ꯅꯪ?" ꯂꯤꯌꯣ ꯆꯤꯔꯣꯜꯒꯨꯝꯅ ꯃꯆꯤꯟ ꯈꯨꯝꯃꯤ꯫ "ꯆꯩꯔꯣꯏꯅꯦ, ꯆꯩꯔꯣꯏꯅꯦ꯫ ꯌꯥꯝ ꯁ꯭ꯄꯦꯁꯦꯜ ꯑꯣꯏꯕ ꯃꯥꯏꯕꯤꯅꯤ꯫ ꯑꯦꯄꯣꯏꯟꯠꯃꯦꯟꯠ ꯂꯧꯕꯒꯁꯦ ꯑꯌꯨꯛ ꯅꯨꯡꯊꯤꯜ ꯌꯥꯗꯦ꯫ ꯊꯥꯁꯤꯒꯤ ꯑꯃꯝꯕ ꯑꯍꯤꯡꯗ ꯂꯧꯗꯧꯅꯤ꯫ ꯁꯤꯒꯨꯝꯕ ꯑꯍꯤꯡꯗ ꯌꯦꯡꯉꯗꯤ ꯂꯥꯏꯐꯥꯎ ꯆꯨꯝꯃꯤ꯫ ꯂꯥꯛꯑꯣ, ꯃꯅꯨꯡ ꯆꯪꯁꯤ, ꯑꯩ ꯏꯊꯟꯗꯗꯤ ꯉꯝꯃꯣꯏ꯫" ꯁꯤ ꯍꯥꯏꯗꯨꯅ ꯃꯥꯅ ꯃꯥꯡ ꯊꯥꯏ꯫ ꯃꯣꯅꯥꯅ ꯇꯧꯔꯤꯁꯤ ꯌꯦꯡꯉꯨ ꯍꯥꯏꯕꯒꯨꯝ ꯁꯨꯛꯂꯒ ꯇꯨꯡ ꯏꯟꯅꯔꯛꯏ꯫ ꯂꯥꯏꯕꯛꯅ ꯊꯤꯔꯤꯁꯨ ꯂꯤꯌꯣꯅ ꯐꯥꯎꯔꯦ ꯈꯟꯖꯔꯤꯕ ꯃꯥꯏꯕꯤꯗꯣ ꯑꯉꯥꯎꯕꯤ ꯑꯣꯏꯔꯝꯂꯦ꯫ ꯇꯧꯕꯒꯤꯗꯤ ꯑꯁꯨꯝꯅ ꯑꯃꯝꯕ ꯑꯍꯤꯡꯗ ꯆꯣꯏꯔꯣꯜꯒꯨꯝꯅ ꯂꯥꯏꯐꯥꯎ ꯍꯦꯛ ꯍꯦꯛ ꯐꯥꯎꯒꯜꯂꯤ꯫ ꯂꯥꯏ ꯃꯐꯝ ꯑꯃꯗ ꯂꯥꯛꯂꯕꯅꯤꯅ ꯑꯅꯤꯗꯨ ꯂꯩꯔꯝꯕꯁꯤꯡꯅ ꯏꯔꯦꯟꯖꯅ ꯐꯝꯍꯜꯂꯤ꯫ ꯂꯤꯌꯣꯒꯤ ꯊꯋꯥꯏ ꯌꯥꯎꯖꯕ ꯃꯇꯧꯗ ꯃꯣꯅꯥꯗꯨ ꯂꯥꯏ ꯊꯥꯖꯗ꯭ꯔꯕꯁꯨ ꯇꯨꯃꯤꯟꯅ ꯂꯩꯊꯣꯛꯂꯤꯕꯅꯤ꯫ ꯍꯥꯏꯅ ꯍꯥꯏꯅ ꯅꯨꯄꯤꯗꯣ ꯊꯣꯔꯛꯄꯒ ꯂꯤꯌꯣꯗ ꯌꯦꯡꯗꯈꯩ ꯃꯣꯅꯥꯗ ꯃꯨꯟꯅ ꯌꯦꯡꯉꯤ꯫ ꯃꯇꯧꯗꯨꯗ ꯃꯣꯅꯥ ꯍꯩꯅꯗꯅ ꯂꯤꯌꯣꯗ ꯆꯤꯔꯣꯜ ꯇꯧꯏ꯫ "ꯑꯩ ꯌꯥꯝ ꯍꯩꯅꯗꯦ ꯅꯪꯅ ꯇꯧꯔꯤꯁꯦ꯫ ꯑꯩꯉꯣꯟꯗ ꯁ꯭ꯄꯦꯜ ꯇꯧꯔꯛꯑꯗꯤ ꯅꯪ ꯑꯩꯅ ꯀꯩꯗꯧꯒꯦ ꯌꯦꯡꯉꯨ꯫" ꯂꯤꯌꯣꯗꯣ ꯀꯩꯁꯨ ꯇꯧꯔꯣꯏ ꯍꯥꯏꯕꯒꯨꯝꯅ ꯌꯦꯡꯂꯝꯂꯒ ꯅꯨꯄꯤꯗꯨꯗ ꯑꯣꯟꯁꯤꯜꯂꯤ꯫ "ꯍꯣ ꯏꯃꯥ, ꯃꯥꯒꯤ ꯅꯠꯇꯦ, ꯑꯩꯒꯤ ꯌꯦꯡꯕꯤꯌꯣ ꯍꯥꯏꯕꯅꯦ꯫ ꯃꯣꯏꯒ ꯑꯩꯈꯣꯏꯒ ꯂꯥꯏ ꯃꯥꯟꯅꯗꯦ, ꯑꯗꯨꯅ ꯃꯥꯒꯤ ꯌꯦꯡꯕ ꯀꯩꯁꯨ ꯀꯥꯟꯅꯔꯣꯏ꯫" ꯃꯥꯏꯕꯤꯗꯨ ꯂꯤꯌꯣꯗ ꯑꯃꯨꯛ ꯁꯠ ꯑꯣꯟꯁꯤꯜꯂꯒ ꯍꯥꯏꯔꯛꯏ, "ꯅꯪꯗꯤ ꯁꯤꯔꯅꯤ ꯀꯨꯏꯔꯔꯣꯏ꯫" ꯂꯤꯌꯣ ꯉꯛꯅ, "ꯑꯦ, ꯑꯗꯨꯗꯤ ꯍꯦꯟꯃꯟꯗ꯭ꯔꯣ?" ꯃꯥꯏꯕꯤꯗꯨ ꯑꯃꯨꯛ ꯄ꯭ꯔꯞ ꯄ꯭ꯔꯞ ꯆꯪꯁꯤꯜꯂꯛꯂꯒ ꯂꯤꯌꯣꯒꯤ ꯃꯥꯡꯗ ꯒꯤꯠ ꯐꯝꯊꯩ꯫ "ꯅꯃꯪ ꯅꯍꯥ ꯁꯣꯏꯔꯦ, ꯅꯪ ꯉꯥꯎꯔꯅꯤ꯫ ꯐꯠꯇꯕ ꯁꯥꯍꯨꯝꯅ ꯅꯪꯒꯤ ꯑꯀꯣꯏꯕꯗ ꯄꯥꯏꯔꯤꯁꯦ ꯑꯩꯗꯤ ꯂꯣꯏꯅ ꯎꯔꯦ꯫" ꯂꯤꯌꯣꯗꯨ ꯈꯪꯀꯤ ꯀꯤꯔꯛꯏ꯫ ꯃꯣꯅꯥꯅ ꯄꯩꯊꯣꯛꯇꯨꯅ ꯇꯥꯔꯤ꯫ ꯅꯨꯄꯥꯗꯨ ꯍꯦꯟꯅ ꯊꯋꯥꯏ ꯂꯨꯞꯁꯤꯜꯂꯤ꯫ "ꯚꯨꯠ ꯅꯨꯄꯤꯗꯨꯅ ꯑꯩꯉꯣꯟꯗꯒꯤ ꯄꯥꯝꯃꯤꯁꯦ ꯀꯔꯤꯅꯣ ꯍꯥꯏꯕꯗꯤ ꯈꯪꯕ ꯌꯥꯔꯣꯏꯗ꯭ꯔꯣ? ꯇꯨꯝꯃꯝꯗꯥꯏ ꯑꯩꯅ ꯁꯣꯟꯗꯕ ꯂꯥꯏ ꯂꯩꯇ꯭ꯔꯦ꯫ ꯀꯅꯥꯒꯤ ꯖꯤꯁꯁ, ꯑꯜꯂꯥ, ꯀ꯭ꯔꯤꯁꯅ? ꯑꯗꯨꯕꯨ ꯑꯗꯨꯝ ꯎꯏ, ꯂꯥꯏꯒ ꯂꯩꯇ ꯃꯥꯜꯂꯦꯗ꯫" ꯃꯥꯏꯕꯤꯗꯨ ꯇꯞꯅ ꯅꯣꯛꯏ꯫ "ꯀꯅꯥꯒꯤ ꯚꯨꯠ ꯅꯨꯄꯤꯅꯣꯗ?" "ꯑꯗꯨꯐꯥꯎ ꯈꯪꯗ꯭ꯔꯒ ꯇꯣꯛꯎ꯫ ꯑꯩ ꯉꯥꯎꯍꯜꯂꯤꯕꯁꯦ ꯃꯥꯅꯅꯤ꯫ ꯅꯪꯁꯨ ꯃꯥꯏ ꯉꯥꯎꯖꯈꯤꯅꯤ꯫" ꯋꯥꯍꯩꯗꯨ ꯍꯥꯏꯔꯝꯂꯒ ꯐꯨꯛ ꯍꯧꯒꯠꯇꯨꯅ ꯇꯐꯤꯡ ꯇꯐꯤꯡ ꯆꯪꯈ꯭ꯔꯦ꯫ ꯂꯤꯌꯣ ꯏ ꯈꯪꯀꯥ ꯀꯥꯔꯛꯏ꯫ "ꯀꯔꯤ ꯃꯥꯏꯕꯤꯅꯣ ꯑꯁꯤꯕꯣ? ꯉꯥꯎꯔꯤ ꯐꯩꯔꯤ ꯍꯦꯛ ꯇꯧꯔꯗꯅ꯫" ꯃꯣꯅꯥꯅ ꯅꯥꯀꯟꯗꯒꯤ, "ꯉꯥꯎꯔꯤꯁꯤꯗ ꯉꯥꯎꯔꯤ ꯐꯩꯔꯤ ꯍꯥꯏ꯫ ꯑꯁ, ꯅꯪꯁꯦ ꯌꯥꯝ ꯁꯥꯎꯅꯤꯡꯉꯦꯗ꯫ ꯑꯩꯕꯨ ꯇꯨꯝꯍꯟꯗꯦ꯫ ꯅꯪꯅ ꯃꯪ ꯅꯨꯡꯉꯥꯏꯇ꯭ꯔꯤꯗꯣ ꯅꯪꯅ ꯀꯟꯁꯤꯌꯁ ꯑꯣꯏꯔꯤꯉꯩꯗ ꯅꯦꯒꯦꯇꯤꯚ ꯑꯣꯏꯕ ꯋꯥꯈꯜ ꯃꯌꯥꯝ ꯈꯟꯕꯒꯤꯅꯤ꯫ ꯇꯨꯝꯃꯝꯗꯥꯏꯗ ꯍꯣꯔꯔꯒꯤ, ꯊ꯭ꯔꯤꯂꯔꯒꯤ ꯂꯥꯏꯔꯤꯛ ꯄꯥꯔꯒ ꯇꯨꯝꯃꯅꯤ꯫ ꯑꯗꯨꯒ ꯅꯥꯏꯠꯃꯦꯌꯔ ꯇꯧꯔꯒ ꯃꯥꯏꯕꯤ ꯊꯤꯌꯦ꯫" ꯁꯤ ꯍꯥꯏꯗꯨꯅ ꯄꯨꯛ ꯍꯧꯒꯠꯇꯨꯅ ꯄ꯭ꯔꯞ ꯄ꯭ꯔꯞ ꯊꯣꯛꯈꯤ꯫ ꯂꯤꯑꯣꯁꯨ ꯎꯄꯥꯏ ꯂꯩꯇ ꯍꯧꯒꯠꯇꯨꯅ ꯂꯦꯞꯄꯤ꯫ ꯃꯥꯗꯤ ꯈꯣꯏꯗꯧ ꯁꯥꯎꯒꯠꯂꯕꯅꯤ꯫ ꯃꯟꯇ꯭ꯔ ꯖꯥꯗꯨꯒ ꯃꯔꯤ ꯂꯩꯅꯔꯝꯒꯗ꯭ꯔꯥ ꯈꯟꯗꯨꯅ ꯑꯊꯦꯡꯕ ꯑꯍꯤꯡꯗ ꯂꯥꯛꯆꯔꯒ ꯋꯥꯁꯣꯏ ꯇꯥꯗꯨꯅ ꯇꯣꯛꯂꯦ꯫ ꯃꯥꯁꯨ ꯁꯥꯎꯅꯤꯡ ꯁꯥꯎꯅꯤꯡ ꯌꯦꯡꯂꯝꯂꯒ ꯊꯣꯔꯛꯂꯦ꯫ ꯃꯣꯅꯥꯗꯤ ꯒꯥꯔꯤꯗ ꯐꯝꯂꯒ ꯂꯩꯔꯝꯂꯦ꯫ ꯂꯤꯑꯣꯁꯨ ꯀꯥꯈꯠꯂꯛꯏ꯫ ꯒꯥꯔꯤ ꯑꯗꯨꯅ ꯂꯝꯕꯤ ꯃꯌꯥꯏꯗ ꯖ꯭ꯔꯤ ꯖ꯭ꯔꯤ ꯊꯧꯈꯤꯕꯗꯣ ꯊꯣꯡꯅꯥꯎ ꯃꯈꯣꯡꯗ ꯂꯦꯞꯂꯤꯕ ꯏꯃꯥ ꯃꯥꯏꯕꯤꯅ ꯃꯨꯟꯅ ꯌꯦꯡꯍꯧꯏ꯫ ꯅꯣꯡꯌꯥꯏ ꯆꯕꯨꯛꯇꯒꯤ ꯂꯥꯟꯁꯤꯜꯂꯛꯂꯦ꯫ ꯆꯞ ꯌꯨꯡꯕ ꯑꯍꯤꯡꯗꯨꯗ ꯆꯥꯎꯔꯕ ꯅꯤꯡꯊꯦꯝ ꯈꯣꯂꯨꯞꯀꯤ ꯒꯦꯠ ꯍꯥꯡꯗꯨꯅ ꯒꯥꯔꯤ ꯊꯧꯖꯤꯜꯂꯛꯂꯦ꯫ ꯔꯣꯕꯔꯠꯄꯨ ꯊꯤꯜꯂꯝꯂꯒ ꯑꯃꯨꯛ ꯍꯜꯂꯨꯁꯤꯔꯥ ꯈꯟꯕꯅꯤ, ꯑꯗꯨꯕꯨ ꯗ꯭ꯔꯥꯏꯚꯔꯅ ꯇꯔꯪ ꯏꯆꯠ ꯆꯠꯂꯤꯕꯗꯨ ꯎꯕꯗ ꯌꯨꯝꯂꯣꯝꯗ ꯊꯧꯖꯤꯜꯂꯛꯂꯦ꯫ ꯑꯗꯨꯕꯨ ꯑꯍꯤꯡ ꯅꯣꯡꯌꯥꯏꯅꯤ ꯍꯥꯏꯖꯕꯅꯤ, ꯌꯨꯝꯒꯤ ꯃꯤꯗꯤ ꯁꯨꯃꯥꯡꯗ ꯂꯣꯏꯅ ꯂꯩꯔꯝꯂꯦ꯫ ꯒꯥꯔꯤꯗꯒꯤ ꯀꯨꯝꯊꯔꯒ ꯆꯪꯉꯛꯄꯗꯨ ꯎꯕꯗ ꯁꯨꯃꯥꯡ ꯃꯆꯤꯗ ꯍꯪꯒꯠ ꯍꯟꯗꯥ ꯆꯠꯂꯝꯕ ꯌꯥꯏꯁ꯭ꯀꯨꯜ ꯄꯣꯛꯄꯗꯣ ꯆꯞ ꯂꯦꯞꯂꯒ ꯁꯥꯎꯅ ꯌꯦꯡꯉꯤ꯫ ꯃꯁꯨ ꯏꯕꯨꯡꯉꯣ ꯁꯛꯍꯦꯟꯕꯗꯣ ꯉꯁꯤꯗꯤ ꯃꯇꯤꯛ ꯈꯪꯍꯜꯂꯒꯦ ꯃꯇꯥꯒꯨꯝ ꯐꯤꯡꯅ ꯆꯪꯁꯤꯟꯒꯦ ꯍꯣꯠꯅꯔꯤꯉꯩ, ꯃꯥꯡꯒꯣꯜ ꯃꯆꯤꯗ ꯐꯝꯂꯝꯕ ꯅꯨꯄꯤꯗꯣ ꯁꯞꯇ꯭ꯔ ꯑꯃꯗ ꯄꯥꯏꯁꯤꯟꯈꯤꯗꯨꯅ ꯃꯩꯔꯥꯕꯒꯤ ꯃꯥꯡꯗ ꯆꯞ ꯂꯦꯞꯄꯤ꯫ ꯃꯈ꯭ꯋꯥꯡ ꯁꯠ ꯃꯦꯠꯂꯒ ꯃꯃꯤꯠꯑꯣ ꯃꯅꯥꯑꯣ ꯂꯋꯥꯏ ꯂꯦꯝꯐꯨꯗꯩ ꯂꯥꯛꯊꯔꯛꯏ꯫ "ꯀꯗꯥꯏ ꯆꯠꯂꯨꯏ? ꯑꯁꯨꯛ ꯊꯦꯡꯉꯐꯥꯎ ꯀꯗꯥꯏ ꯆꯠꯂꯨꯒꯦꯕ? ꯅꯨꯄꯤ ꯊꯤꯔꯕ ꯅꯪꯅ ꯄꯥꯈꯪꯒ ꯄꯨꯜꯂꯒ ꯒꯥ ꯒꯥ ꯇꯧꯗꯅ꯫ ꯑꯩꯅ ꯉꯥꯏꯔꯝꯅꯤ ꯈꯪꯗꯕ꯭ꯔꯥ? ꯅꯨꯄꯤꯁꯦ ꯇꯨꯝꯂꯝꯃꯣꯏ ꯈꯪꯗꯕ꯭ꯔꯥꯕ?" ꯅꯨꯄꯥꯗꯣ ꯇꯤꯡꯉꯛ ꯇꯤꯡꯉꯛ ꯌꯦꯡꯂꯒ ꯂꯩ꯫ ꯅꯨꯄꯤꯗꯣ ꯃꯈꯥ ꯇꯥꯔꯤ꯫ "ꯁꯨꯃꯥꯏ ꯑꯣꯠꯇ ꯑꯣꯏꯔꯗꯤ ꯑꯩꯕꯨ ꯀꯩꯗꯧꯅꯕꯤꯔꯤꯅꯣ? ꯑꯩ ꯏꯄꯥꯝ ꯆꯠꯆꯈ꯭ꯔꯒꯦ꯫ ꯑꯩꯁꯦ ꯅꯪꯅ ꯀꯩꯁꯨ ꯂꯩꯇꯅ ꯈꯟꯕ ꯅꯠꯇ꯭ꯔꯣ? ꯑꯩꯕꯨ ꯑꯄꯪꯕꯤꯅꯤ, ꯃꯤ ꯉꯝꯖꯗꯕꯤꯅꯤ ꯍꯥꯏꯗꯅ ꯑꯍꯤꯡ ꯍꯜꯂꯛꯇ꯭ꯔꯁꯨ ꯑꯩꯅ ꯀꯩꯁꯨ ꯇꯧꯕ ꯉꯝꯃꯔꯣꯏ ꯃꯇꯥꯒꯨꯝ, ꯄꯥꯡꯒꯜ ꯁꯣꯟꯕꯤ ꯑꯩꯕꯨ ꯀꯅꯥ ꯂꯩꯇꯦ ꯃꯇꯥꯒꯨꯝ ꯅꯪꯅ ꯑꯣꯠꯄ ꯅꯠꯇ꯭ꯔꯣ?" ꯑꯐꯥꯎ ꯈꯨꯁꯥꯗꯨꯒ ꯍꯧꯖꯤꯛꯇ ꯀꯩꯁꯨ ꯉꯝꯖꯗꯕꯤ ꯁꯥꯗꯨꯅ ꯉꯥꯡꯂꯤꯕꯗꯣ, ꯃꯗꯨ ꯇꯥꯕꯗ ꯃꯩꯔꯥꯕ ꯈꯣꯏꯗꯧ ꯁꯥꯎꯒꯠꯂꯕꯅꯤ꯫ ꯑꯗꯨꯕꯨ ꯃꯙꯧ ꯂꯩꯕꯅ ꯇꯨꯃꯤꯟ ꯂꯩ꯫ ꯆꯩꯔꯨꯕ ꯌꯥꯔꯣꯏ ꯈꯪꯕꯅ ꯍꯥꯏꯔꯛꯏ ꯇꯞꯂꯞꯅ, "ꯑꯩ ꯊꯕꯛ ꯂꯩꯕꯒꯤꯅꯤ, ꯄꯪꯊꯦꯡ ꯊꯦꯡꯕ ꯅꯠꯇ꯭ꯔꯤ꯫" ꯁꯅꯥ ꯏꯕꯦꯝꯃ ꯃꯃꯤꯠ ꯆꯐꯨꯃꯨꯛ ꯂꯥꯎꯊꯣꯔꯛꯏ꯫ "ꯏꯃꯥ ꯏꯄꯦꯝꯃ, ꯍꯔꯦ ꯍꯔꯦ, ꯗꯧꯁꯤ ꯅꯣꯏꯕꯨ ꯑꯝꯇ ꯇꯥꯎꯑꯣꯃꯤ꯫ ꯍꯧꯖꯤꯛꯄꯨ ꯊꯦꯡꯗ꯭ꯔꯤ ꯍꯥꯏ ꯉꯝꯃꯤꯃꯤ ꯃꯆꯤꯟꯁꯤꯅ꯫ ꯀꯌꯥꯗ ꯉꯛꯂꯤꯅꯣꯁꯦ? ꯍꯦ ꯇꯣꯉꯝꯕ, ꯅꯪꯒꯤ ꯍꯥꯛꯇꯛꯇ ꯑꯩꯁꯦ ꯋꯥꯕꯅ ꯈꯝ ꯊꯦꯡꯉꯦꯅꯦ꯫ ꯑꯩꯕꯨ ꯑꯁꯨꯛ ꯊꯤꯅ ꯇꯧꯔꯤꯁꯦ, ꯏꯃꯥꯁꯤ ꯅꯪꯕꯨ ꯈꯤꯇ ꯆꯩꯌꯨꯕ ꯅꯤꯡꯊꯦꯝꯁꯦ꯫" ꯃꯆꯥꯅꯨꯄꯥꯒꯤ ꯃꯇꯧꯗꯨꯗ ꯃꯃꯧꯒꯤ ꯗ꯭ꯔꯃꯥꯗꯨꯒ ꯁꯣꯗꯦꯗꯤ ꯋꯥꯒ ꯉꯥꯡꯖꯗ꯭ꯔꯦ꯫ ꯅꯣꯛꯃꯤ ꯅꯣꯛꯃꯤ ꯏꯃꯨꯡ ꯆꯪꯈ꯭ꯔꯦ꯫ ꯌꯥꯏꯁ꯭ꯀꯨꯜ ꯄꯣꯛꯄꯁꯨ ꯋꯥꯒ ꯉꯥꯡꯐꯝ ꯈꯪꯗꯦ꯫ ꯃꯥꯗꯤ ꯁꯥꯎꯔꯝꯕꯒ ꯐꯈꯤꯗꯨꯅ ꯅꯣꯛꯅꯤꯡꯂꯕꯅꯤ꯫ ꯅꯣꯛꯃꯤ ꯅꯣꯛꯃꯤ ꯍꯥꯏꯔꯝꯃꯤ, "ꯍꯣ, ꯆꯨꯝꯃꯤ ꯆꯨꯝꯃꯤ꯫ ꯅꯨꯄꯥ ꯂꯝ ꯍꯦꯟꯕꯗꯤ ꯅꯨꯄꯤꯅ ꯋꯥꯔꯛꯇꯅ ꯀꯅꯥꯅ ꯋꯥꯔꯛꯀꯅꯤ? ꯍꯩ ꯅꯤꯡꯊꯦꯝ, ꯏꯁꯨ ꯁꯅꯥꯗ ꯊꯤꯅ ꯇꯧꯕ ꯌꯥꯔꯣꯏꯀꯣ꯫ ꯅꯪ ꯑꯃꯅꯦ ꯅꯀ꯭ꯂꯥꯞ ꯏꯁꯥꯡ ꯍꯦꯛ ꯁꯥꯡꯂꯗꯅ, ꯃꯣꯂꯤ ꯃꯣꯂꯤ ꯍꯧꯗꯣꯡꯗꯧꯅ ꯁꯦꯠ ꯄꯦꯠ, ꯐꯨꯠ ꯐꯨꯠ ꯍꯦꯛ ꯃꯥꯡꯂꯗꯅ꯫" ꯉꯥꯡꯅ ꯉꯥꯡꯅ ꯌꯥꯏꯁ꯭ꯀꯨꯜ ꯄꯣꯛꯄ ꯆꯪꯈ꯭ꯔꯦ꯫ ꯏꯕꯦꯝꯃ ꯁꯅꯥꯗꯨ ꯁꯤꯗꯧꯈꯩ ꯅꯣꯛꯍꯧꯏ꯫ ꯃꯥꯅ ꯇꯧꯔꯤꯕꯗꯣ ꯁꯣꯝꯗ ꯏ ꯀꯥꯕꯅ ꯂꯣꯏꯔꯕꯅꯤ꯫ ꯃꯃꯤꯠꯇꯨ ꯄꯩꯅ ꯌꯦꯡꯂꯝꯂꯒ ꯒ꯭ꯔꯣꯡ ꯒ꯭ꯔꯣꯡ ꯆꯪꯈ꯭ꯔꯦ꯫ ꯏꯕꯦꯝꯃ ꯁꯅꯥꯗꯨ ꯅꯣꯛꯄꯗꯤ ꯂꯦꯞꯂꯒ ꯉꯥꯡꯅ ꯉꯥꯡꯅ ꯇꯥꯟꯅꯩ꯫ "ꯍꯧꯗꯣꯡ ꯂꯝꯕꯣꯏꯕ ꯀꯂꯥꯞꯁꯥꯡ, ꯆꯠꯃꯤꯟꯅꯁꯤ ꯀꯩꯗꯧꯒꯦ? ꯊꯦꯡꯉꯤꯒꯩ ꯍꯟꯖꯤꯜꯂꯛꯂꯒ ꯑꯆꯨꯝ ꯁꯥꯕꯗꯨꯅ ꯌꯥꯔꯗ꯭ꯔꯣ? ꯅꯪ ꯑꯃ ꯑꯩꯅ ꯐꯝꯍꯟꯕꯁꯤꯗ ꯅꯥꯎ ꯌꯥꯝ ꯆꯥꯎꯔꯕꯅꯤ꯫" ꯅꯨꯄꯥꯗꯨ ꯇꯥꯅ ꯇꯥꯅ ꯃꯥꯒꯤ ꯊꯣꯛꯄ ꯆꯠꯂꯤ꯫ ꯑꯅꯤꯗꯨ ꯀꯥ ꯌꯧꯔꯦ, ꯇꯨꯡꯗ ꯃꯥꯡꯗ ꯆꯪꯂꯛꯏ꯫ ꯃꯈꯣꯏ ꯑꯅꯤꯈꯛꯇ ꯀꯥ ꯑꯁꯤꯗ ꯂꯩꯕ ꯉꯁꯤꯅ ꯑꯍꯥꯟꯕ ꯑꯍꯤꯡꯅꯤ꯫ ꯁꯅꯥ ꯏꯕꯦꯝꯃꯁꯤ ꯃꯌꯨꯝꯗꯒꯤ ꯀꯔꯤꯁꯨ ꯍꯩꯇꯅ ꯂꯥꯛꯄꯅꯤ꯫ ꯑꯗꯨꯕꯨ ꯁꯨꯗꯦꯅ ꯇꯥꯛꯄꯤꯗꯨꯅ ꯈꯔ ꯃꯈꯩꯗꯤ ꯈꯪꯉꯤ꯫ ꯇꯧꯊꯣꯔꯛꯄꯗ ꯃꯆꯨ ꯇꯥꯗꯦ, ꯊꯤꯑꯣꯔꯤ ꯈꯛꯇꯅꯤ ꯈꯪꯂꯤꯕ꯫ ꯅꯨꯄꯥꯗꯨ ꯂꯛꯅꯕ ꯌꯥꯕ ꯂꯛꯅꯔꯕꯅꯤꯅ ꯑꯐꯕꯤ ꯑꯃꯨꯛ ꯁꯥꯔꯛꯂꯦ꯫ ꯍꯣꯕꯦ ꯍꯣꯕꯦ ꯇꯥꯟꯅꯗꯨꯅ ꯃꯃꯥꯡꯗ ꯆꯞ ꯂꯦꯞꯁꯤꯜꯂꯤ꯫ ꯅꯨꯄꯥꯗꯨ ꯊꯩꯗꯣꯛꯇꯦ, ꯃꯥꯁꯨ ꯆꯨꯝꯅ ꯌꯦꯡꯉꯤ꯫ "ꯀꯩꯒꯤꯅꯣꯕ ꯑꯩ ꯍꯦꯛ ꯎꯕꯒ ꯅꯪꯅ ꯁꯥꯎꯔꯤꯁꯦ? ꯑꯩꯅ ꯁꯛ ꯐꯖꯕ ꯍꯦꯟꯕꯒꯤꯔꯣꯕ? ꯍꯟꯗꯣ, ꯅꯁꯛꯇꯣ ꯌꯦꯡꯅꯤꯡꯗꯦ꯫" "ꯀꯔꯤ ꯈꯣꯟꯗꯥꯅꯣ ꯑꯗꯨꯕꯣ? ꯑꯗꯨꯁꯨ ꯇꯒꯠ ꯇꯒꯠ ꯇꯦꯛꯄꯤ ꯑꯩꯉꯣꯟꯗ ꯐꯖꯕꯤ ꯂꯣꯟ ꯁꯤꯖꯤꯟꯅꯗꯧ ꯅꯠꯇ꯭ꯔꯣ?" "ꯌꯦꯡꯅꯤꯡꯗꯦ ꯍꯥꯏꯕ ꯋꯥꯍꯩꯁꯤꯒꯤ ꯁꯤꯅꯣꯅꯤꯝꯁ ꯀꯌꯥ ꯂꯩꯗꯅ ꯐꯖꯕꯤ ꯂꯣꯟ ꯑꯃꯨꯛ ꯊꯤꯔꯒ ꯍꯥꯏꯗꯣꯏꯅꯣ?" ꯁꯅꯥ ꯏꯕꯦꯝꯃ ꯃꯆꯤꯟ ꯈꯨꯝꯂꯒ ꯅꯣꯛꯈꯤ, ꯑꯗꯨꯒ ꯃꯃꯥꯏꯗꯣ ꯐꯠ ꯑꯃꯨꯛ ꯍꯥꯏꯒꯠꯂꯛꯏ꯫ "ꯄ꯭ꯔꯤꯊꯤꯕꯤꯗ ꯈ꯭ꯋꯥꯏꯗꯒꯤ ꯃꯤꯔꯣꯜ ꯊꯨꯡꯗꯕ ꯃꯤꯁꯦ ꯑꯩꯉꯣꯟꯗ ꯏꯪꯒ꯭ꯔꯥꯖꯤ ꯂꯣꯟꯕ ꯃꯤꯁꯤꯅꯤ꯫ ꯅꯪꯁꯨ ꯑꯃ ꯑꯣꯏꯔꯦ꯫ ꯇꯥꯒꯦꯅ ꯇꯥꯕꯅꯤ꯫ ꯅꯪꯅ ꯅꯍꯥꯟꯗꯒꯤ ꯊꯦꯠ ꯊꯦꯠꯇꯅ ꯑꯩꯉꯣꯟꯗ ꯉꯥꯡꯉꯤꯕ ꯏꯪꯒ꯭ꯔꯥꯖꯤ ꯃꯌꯥꯝꯁꯦ ꯄꯨꯂꯞ ꯇꯤꯡꯊꯣꯛꯑ ꯌꯦꯡꯕꯗ ꯅꯤꯡꯊꯤ ꯇꯨꯔꯦꯜꯃꯨꯛ ꯁꯥꯡꯂꯝꯅꯤ꯫" ꯃꯩꯔꯥꯕ ꯈꯨꯝꯅꯤꯡꯗ꯭ꯔꯦ, ꯁꯣꯔꯗꯨ ꯇꯞꯅ ꯍꯣꯟꯊꯔꯒ ꯊꯩꯗꯨꯅ ꯆꯠꯀꯦ ꯇꯧꯏ꯫ ꯍꯟꯗꯛꯃꯨꯛꯁꯨ ꯅꯨꯄꯤꯗꯨꯅ ꯊꯠꯂꯤ, ꯃꯈꯨꯠ ꯑꯅꯤꯃꯛ ꯐꯟꯗꯣꯛꯂꯒ꯫ "ꯉꯥꯅꯨꯅ ꯑꯩꯈꯣꯏ ꯄꯥꯕꯨꯡꯅ ꯂꯣꯏꯔꯒ ꯑꯩꯅ ꯃꯔꯨꯝ ꯆꯥꯕ ꯇꯥꯍꯜꯂꯤꯁꯦ ꯀꯔꯤꯒꯤꯅꯣ? ꯅꯪꯅ ꯄꯥꯕꯨꯡꯗ ꯁꯥꯎꯔꯒ ꯑꯩꯉꯣꯟꯗ ꯁꯨꯝ ꯇꯥꯏꯅꯩꯁꯦ ꯀꯩꯒꯤꯅꯣꯕ? ꯅꯪ ꯑꯩꯉꯣꯟꯗ ꯋꯥ ꯉꯥꯡꯉꯛꯀꯅꯨ, ꯅꯪꯒ ꯑꯩꯒ ꯂꯣꯟ ꯐꯥꯎꯅꯗꯦ꯫" ꯃꯤꯅ ꯊꯤꯅ ꯉꯥꯡꯉꯤꯒ ꯃꯋꯥ ꯂꯧꯕꯤꯕ ꯅꯠꯇꯦ, ꯃꯆꯤꯟꯗꯨ ꯐꯦꯠ ꯄꯩꯔꯒ ꯈꯨꯝꯃꯤ꯫ "ꯑꯗꯨꯗꯤ ꯂꯣꯟꯗꯣ ꯐꯥꯎꯅꯅꯕ ꯅꯪꯅ ꯁꯤꯟꯗꯧ ꯅꯠꯇ꯭ꯔꯣ?" "ꯑꯩꯗꯤ ꯀꯩꯗꯧ ꯁꯤꯟꯗꯣꯏꯕ? ꯅꯪꯒ ꯋꯥꯔꯤ ꯁꯥꯟꯅꯔꯒ ꯑꯩꯒꯤ ꯇꯣꯡꯖꯕ ꯍꯥꯏꯔꯗꯤ ꯁꯥꯎꯅꯤꯡꯕꯅ ꯀꯣꯛ ꯆꯤꯛꯄꯁꯤ ꯅꯠꯇꯅ ꯑꯇꯣꯞꯄ ꯀꯔꯤ ꯂꯩꯒꯦ?" ꯅꯨꯄꯥꯁꯤꯒꯤ ꯑꯀꯟꯕ ꯃꯇꯧꯁꯤꯡꯁꯤꯒꯤ ꯃꯈꯥꯗ ꯑꯗꯨꯃꯛ ꯂꯩꯕꯗꯤ ꯌꯥꯔꯔꯣꯏ ꯈꯟꯗꯨꯅ ꯆꯨꯝꯅ ꯂꯦꯞꯆꯔꯤꯕ ꯅꯨꯄꯥ ꯑꯗꯨꯒꯤ ꯅꯥꯛꯇ ꯇꯞ ꯅꯞꯁꯤꯜꯂꯒ ꯃꯤꯅ ꯂꯤꯠꯆꯔꯤꯕ ꯐꯨꯔꯤꯠꯀꯤ ꯀꯨꯗꯥꯝꯗ ꯄ꯭ꯔꯞ ꯄ꯭ꯔꯞ ꯂꯧꯊꯣꯛꯅꯕ ꯍꯣꯠꯅꯩ꯫ ꯈꯥꯝꯕꯁꯨ ꯅꯪꯍꯧꯗ ꯃꯩꯔꯥꯕ ꯏꯈꯪ ꯈꯪꯅ ꯍꯟꯗꯣꯛꯀꯦ ꯇꯧꯏ꯫ ꯑꯗꯨꯕꯨ ꯅꯨꯄꯤꯗꯣ ꯃꯃꯤꯠꯀ ꯀꯨꯞꯂꯒ ꯇꯞꯂꯞꯅ ꯍꯥꯏꯔꯛꯏ, "ꯂꯦꯡꯒꯅꯨꯕ ꯅꯤꯡꯊꯦꯝ, ꯋꯥ ꯑꯔꯨꯕ ꯑꯃ ꯍꯥꯏꯔꯝꯗꯥꯏꯒꯤ ꯃꯑꯣꯡꯅꯦꯕ ꯇꯧꯔꯤꯁꯦ꯫ ꯆꯞ ꯆꯞ ꯂꯦꯞꯄꯒ ꯋꯥ ꯍꯥꯏꯐꯝ ꯈꯪꯗꯦꯕ ꯑꯩ꯫" ꯃꯩꯔꯥꯕ ꯃꯃꯤꯠ ꯎꯏꯁꯤꯜꯂꯒ ꯈꯥꯡꯂꯦ꯫ ꯆꯪꯂꯛꯄꯗ ꯉꯥꯏꯔꯤꯕ ꯑꯣꯏꯕꯒꯤ ꯕꯦꯗꯔꯨꯝꯗꯣ ꯃꯩ ꯏꯃꯝ ꯃꯝꯃꯤ꯫ ꯍꯣꯏ, ꯇꯦꯔꯦꯁꯇ ꯊꯥꯜꯂꯤꯕ ꯃꯩꯔꯤ ꯃꯆꯨꯒꯤ ꯃꯩ ꯑꯗꯨꯅ ꯀꯥ ꯑꯗꯨꯁꯨ ꯃꯩꯔꯤ ꯃꯆꯨꯅ ꯉꯥꯜꯂꯤ꯫ ꯏꯆꯤꯛ ꯆꯤꯛꯄ ꯑꯍꯤꯡ ꯑꯗꯨꯗ ꯄꯤꯛꯇꯛꯄ ꯃꯈꯨꯠ ꯑꯗꯨꯅ ꯃꯥꯒꯤ ꯐꯨꯔꯤꯠ ꯀꯨꯗꯥꯝ ꯃꯊꯪ ꯃꯊꯪ ꯂꯧꯊꯣꯛꯂꯤꯕꯗꯣ ꯑꯍꯤꯡꯒꯤ ꯅꯣꯡꯌꯥꯏ ꯍꯤꯅ ꯌꯨꯝꯒꯤ ꯖꯤꯡꯒ ꯃꯊꯛꯇ ꯇꯞ ꯇꯞ ꯇꯥꯕꯒꯨꯝꯅ ꯃꯩꯔꯥꯕꯒꯤ ꯍꯛꯆꯥꯡꯗ ꯐꯥꯎꯏ꯫ ꯑꯗꯨꯕꯨ ꯃꯃꯤꯠ ꯎꯏꯁꯤꯜꯂꯒ ꯂꯩ꯫ ꯁꯅꯥ ꯏꯕꯦꯝꯃꯁꯨ ꯀꯨꯗꯥꯝ ꯑꯃ ꯂꯧꯊꯣꯛꯄꯗ ꯃꯇꯝ ꯌꯥꯝꯅ ꯂꯧꯏ꯫ ꯃꯊꯧꯗꯨ ꯇꯧꯅ ꯇꯧꯅ ꯍꯥꯏꯔꯛꯏ꯫ ꯍꯟꯗꯛꯃꯨꯛꯇꯤ ꯈꯣꯟꯖꯦꯜꯗꯣ ꯌꯥꯝꯅ ꯇꯞꯊꯔꯛꯏ꯫ "ꯑꯩꯈꯣꯏ ꯄꯥꯕꯨꯡꯅ ꯍꯪꯂꯤꯕ, ꯅꯤꯡꯊꯦꯝꯅ ꯂꯨꯅ ꯇꯧꯕ꯭ꯔꯥ? ꯗꯗꯧꯅꯁꯨ ꯍꯪꯉꯤ, ꯅꯪꯕꯨ ꯀꯔꯝ ꯂꯣꯏꯅꯩ? ꯗꯗꯧꯗꯣ ꯑꯩꯒꯤ ꯈꯟꯕꯗ ꯑꯍꯤꯡꯒꯁꯨ ꯇꯨꯝꯗꯦ ꯍꯥꯏ꯫" ꯃꯩꯔꯥꯕ ꯈꯨꯝꯗꯦ, ꯁꯣꯔꯗꯨ ꯁꯥꯡꯅ ꯍꯣꯟꯊꯩ꯫ ꯁꯅꯥ ꯏꯕꯦꯝꯃ ꯀꯨꯗꯥꯝ ꯂꯧꯊꯣꯛꯄꯗꯣ ꯑꯍꯨꯝꯁꯨꯕ ꯐꯥꯎꯕꯗꯪ ꯂꯧꯊꯣꯛꯂꯝꯂꯒ ꯃꯊꯛꯇ ꯂꯤꯠꯂꯤꯕ ꯅꯨꯄꯥꯗꯨꯒꯤ ꯀꯣꯠꯇꯣ ꯇꯞꯅ ꯄꯥꯏꯗꯨꯅ ꯂꯧꯊꯣꯛꯅꯕ ꯍꯣꯠꯅꯔꯒ ꯋꯥꯔꯤꯗꯨ ꯃꯈꯥ ꯇꯥꯊꯔꯛꯏ꯫ "ꯅꯈꯣꯏ ꯌꯨꯝꯁꯦ ꯑꯩꯗꯤ ꯏꯅꯧ ꯅꯧꯏ꯫ ꯑꯩꯒꯤ ꯆꯥꯛꯆꯥ ꯌꯨꯊꯛ ꯅꯈꯣꯏꯒ ꯌꯥꯝ ꯈꯦꯠꯅꯩ꯫ ꯑꯩꯒꯤ ꯐꯤꯖꯣꯜ ꯅꯪꯒ ꯆꯥꯟꯅꯗꯦ꯫" "ꯑꯗꯨꯕꯨ ꯑꯅꯧꯕ ꯋꯥꯔꯥ? ꯑꯩꯅ ꯀꯔꯤ ꯍꯥꯏꯈꯤ? ꯍꯧꯖꯤꯛꯁꯨ ꯃꯇꯝ ꯂꯩꯔꯤ꯫ ꯌꯨꯝꯗ ꯍꯜꯂꯒ ꯅꯪꯒꯤ ꯍꯥꯟꯅꯒꯤ ꯄꯨꯟꯁꯤꯗ ꯆꯞ ꯆꯥꯅ ꯍꯟꯖꯤꯟꯕꯒꯤ ꯃꯇꯝ꯫ ꯃꯄꯥꯜ ꯊꯣꯡ ꯈꯛꯇꯅꯤ ꯅꯪꯅ ꯅꯤꯡꯊꯦꯝ ꯀꯣꯂꯨꯞꯀꯤ ꯃꯧ ꯑꯣꯏꯕꯗꯤ꯫ ꯃꯤꯒꯤ ꯃꯤꯅꯣꯛ ꯃꯩꯁꯥꯒꯤꯗꯤ ꯈꯜꯂꯨꯅꯨ, ꯑꯆꯨꯝꯕꯗꯤ ꯀꯣꯟꯅ ꯈꯪꯉꯛꯀꯅꯤ꯫" ꯁꯅꯥ ꯏꯕꯦꯝꯃ ꯅꯣꯛꯐꯦꯠ ꯇꯧꯈꯤ꯫ ꯀꯣꯠꯇꯨ ꯄꯥꯏꯗꯨꯅ ꯈꯨꯗꯥꯡꯅ ꯌꯥꯜꯂꯒ ꯇꯞꯅ ꯄꯥꯎꯈꯨꯝ ꯄꯤ꯫ "ꯑꯩ ꯆꯠꯂꯣꯏꯗ, ꯅꯪꯒꯤ ꯅꯥꯛꯇ ꯁꯨꯝ ꯂꯩꯒꯦ꯫ ꯑꯩꯒꯤ ꯑꯅꯧꯕ ꯐꯤꯖꯣꯜꯗ ꯅꯪꯅ ꯄꯛꯆꯩ ꯍꯥꯏꯗ꯭ꯔꯤꯐꯥꯎ, ꯑꯩꯒꯤ ꯑꯅꯧꯕ ꯁꯛꯇꯝꯕꯨ ꯅꯪꯅ ꯅꯨꯡꯁꯤꯅ ꯌꯦꯡꯗ꯭ꯔꯤꯐꯥꯎ, ꯑꯩꯒꯤ ꯃꯤꯠꯇ ꯌꯦꯡꯂꯒ ꯅꯪꯅ ꯃꯣꯃꯣꯟ ꯅꯣꯛꯇ꯭ꯔꯤꯐꯥꯎ ꯑꯩ ꯀꯩꯁꯨ ꯆꯠꯂꯣꯏ꯫ ꯑꯩ ꯂꯦꯡꯗꯅ ꯂꯩꯈꯤꯅꯤ꯫" ꯍꯧꯖꯤꯛꯇꯗ ꯅꯨꯄꯥꯗꯣ ꯃꯃꯤꯠ ꯇꯞꯅ ꯄꯥꯡꯂꯛꯏ꯫ ꯃꯥꯒꯤ ꯋꯥꯈꯜꯅꯔ ꯈꯪꯗꯦ, ꯏꯕꯦꯝꯃ ꯁꯅꯥꯗꯣ ꯃꯄꯤ ꯏꯔꯥ ꯆꯦꯟꯅ ꯎꯏ꯫ ꯇꯔꯨ ꯇꯔꯨ ꯄꯥꯡꯂꯤꯕ ꯃꯤꯠ ꯑꯗꯨꯅ ꯃꯥꯕꯨ ꯑꯗꯨꯛ ꯋꯥꯔꯧꯅ ꯌꯦꯡꯂꯝꯕꯗꯣ ꯃꯥ ꯀꯨꯏꯅ ꯌꯦꯡꯂꯝꯗꯦ꯫ ꯄꯥꯎꯈꯨꯝ ꯑꯃꯠꯇ ꯄꯤꯔꯝꯗ ꯉꯁꯤꯁꯨ ꯊꯃꯣꯏ ꯄꯥꯟꯗꯕꯒꯤ ꯁꯛꯂꯣꯟ ꯂꯧꯗꯨꯅ ꯂꯤꯚꯤꯡ ꯔꯨꯝ ꯑꯗꯣꯝꯗ ꯇꯨꯃꯤꯟꯅ ꯆꯪꯈ꯭ꯔꯦ꯫ ꯑꯍꯤꯡ ꯃꯥꯒꯤ ꯂꯦꯞꯇꯕ ꯈꯣꯡꯆꯠꯅ ꯄꯨꯔꯛꯄꯅꯤ ꯅꯣꯡꯉꯥꯜꯂꯝꯗꯥꯏ꯫ ꯁꯖꯤꯛ ꯊꯕꯥꯅ ꯉꯥꯜꯂꯤ ꯇꯔꯪ ꯇꯔꯪ ꯃꯈꯧ ꯄꯣꯡꯅ꯫ ꯀꯪꯂꯥ ꯀꯣꯅꯨꯡꯒꯤ ꯎꯃꯪꯗ ꯎꯆꯦꯛ ꯋꯥꯌꯥꯅ ꯀꯣꯏꯄꯥꯏ ꯄꯥꯏ꯫ ꯎꯃꯪ ꯂꯩꯔꯤ, ꯏꯁꯤꯡ ꯂꯩꯔꯤ, ꯀꯔꯤꯒꯤ ꯎꯆꯦꯛꯅ ꯃꯈꯦ ꯂꯥꯡꯂꯣꯏ? ꯅꯨꯡꯉꯥꯏꯅ ꯇꯨꯝꯊꯒꯗꯕ ꯇꯥꯟꯖꯥ ꯑꯗꯨꯗ ꯁꯥꯍꯦꯕꯁꯤꯡꯕꯨꯗꯤ ꯇꯨꯝꯍꯟꯗ꯭ꯔꯦ꯫ ꯄꯤꯛꯄꯗꯒꯤ ꯄꯤꯛꯂꯕ ꯂꯩꯕꯥꯛꯅꯤ ꯍꯥꯏꯅꯔꯤꯕ ꯁꯅꯥ ꯂꯩꯕꯥꯛꯁꯤꯒꯤ ꯃꯄꯥꯔꯤ ꯃꯃꯣꯝꯁꯤꯡꯅ ꯇꯨꯃꯤꯟ ꯇꯨꯃꯤꯟ ꯅꯩꯔꯛꯄꯗ ꯃꯈꯣꯏ ꯂꯩꯐꯝ ꯈꯪꯗꯦ꯫ US ꯑꯃꯗꯤ ꯐ꯭ꯔꯦꯟꯁꯅ ꯃꯇꯦꯡ ꯄꯥꯡꯗꯨꯅ ꯃꯅꯤꯄꯨꯔꯒꯤ ꯔꯦꯕꯦꯜ ꯒ꯭ꯔꯨꯞꯅ ꯃꯈꯣꯏꯕꯨ ꯎꯆꯤ ꯆꯥꯛꯍꯣꯟꯒꯨꯝꯅ ꯃꯆꯤ ꯃꯆꯤ ꯍꯧꯖ ꯍꯧꯖ ꯑꯗꯨꯛꯀꯤ ꯃꯇꯤꯛ ꯂꯥꯛꯅꯔꯤ꯫ ꯑꯁꯦꯡꯕ ꯄ꯭ꯔꯃꯥꯟ ꯂꯩꯇꯕꯅ ꯃꯈꯣꯏꯅ ꯋꯥ ꯉꯥꯡꯂꯨꯕꯁꯨ ꯌꯥꯗ꯭ꯔꯤ꯫ ꯅꯨꯃꯤꯠ ꯇꯥꯕ ꯂꯩꯇꯕ ꯕ꯭ꯔꯤꯇꯤꯁ ꯑꯦꯝꯄꯥꯌꯔꯅ ꯂꯣꯏꯂꯝ ꯃꯅꯤꯄꯨꯔꯕꯨ ꯀꯤꯗꯦ ꯍꯥꯏꯔꯕꯁꯨ ꯀꯔꯤ ꯇꯧꯔꯛꯀꯅꯤ ꯈꯟꯕꯗ ꯃꯊꯥ ꯁꯥꯗꯕꯗꯤ ꯉꯝꯗꯦ꯫ ꯍꯥꯏꯅ ꯍꯥꯏꯅ ꯉꯁꯤꯁꯨ ꯉꯔꯥꯡꯗ ꯂꯥꯛꯄ ꯃꯦꯖꯣꯔ ꯁꯥꯍꯦꯕꯅ ꯄꯥꯎ ꯇꯝꯂꯤ꯫ ꯃꯈꯣꯏ ꯃꯁꯦꯟꯅꯤ, ꯃꯈꯣꯏꯒꯤ ꯃꯔꯣꯜꯗꯅꯤ꯫ ꯐ꯭ꯔꯦꯟꯁꯁꯤꯡ ꯑꯔꯥꯏꯕ ꯂꯩꯕꯥꯛ ꯅꯠꯇꯦ꯫ ꯃꯈꯣꯏꯒꯤ ꯇꯨꯡꯗ ꯗꯆ ꯂꯩ꯫ ꯑꯇꯩ ꯑꯇꯩ ꯄꯋꯥꯔ ꯂꯩꯕ ꯂꯩꯕꯥꯛꯁꯤꯡ ꯐ꯭ꯔꯦꯟꯁꯀꯤ ꯃꯇꯦꯡ ꯌꯥꯝ ꯄꯥꯡꯉꯤ꯫ ꯃꯈꯣꯏꯅ ꯄꯋꯥꯔ ꯂꯩꯔꯒ ꯀꯩꯗꯧꯅꯤ? ꯑꯩꯈꯣꯏꯁꯨ ꯕ꯭ꯔꯤꯇꯤꯁ ꯑꯦꯝꯄꯥꯌꯔꯅꯤ꯫ ꯑꯗꯨꯕꯨ ꯍꯦꯟꯖꯤꯜꯂꯛꯇ꯭ꯔꯤꯉꯩꯗ ꯑꯩꯈꯣꯏ ꯑꯦꯛꯁꯟ ꯇꯧꯍꯧꯕ ꯆꯨꯝꯃꯤ꯫ ꯃꯅꯤꯄꯨꯔꯁꯤ ꯏꯔꯥꯏ ꯂꯥꯏꯊꯣꯛꯄ ꯌꯥꯕ ꯂꯩꯕꯥꯛ ꯅꯠꯇꯦ꯫ ꯑꯄꯤꯛꯄ ꯀꯤꯡꯗꯝ ꯑꯣꯏꯔꯕꯁꯨ ꯄ꯭ꯔꯖꯥꯁꯤꯡ ꯌꯥꯝꯅ ꯊꯧꯅꯥ ꯂꯩ꯫ ꯏꯁꯄꯤꯁꯤꯌꯦꯜꯂꯤ ꯃꯅꯤꯄꯨꯔꯒꯤ ꯅꯨꯄꯤꯁꯤꯡꯒꯤ ꯊꯧꯅꯥ ꯊꯥꯒꯠꯅꯤꯡꯉꯥꯏ ꯑꯣꯏ꯫ ꯑꯃꯔꯣꯝꯗ ꯑꯗꯨꯒꯨꯝꯕ ꯊꯧꯅꯥꯗꯨ ꯑꯩꯈꯣꯏꯒꯤ ꯀꯥꯟꯅꯕ ꯑꯣꯏꯗꯦ꯫ ꯄꯨꯝꯅꯃꯛꯁꯤꯒꯤ ꯁꯣꯂꯨꯁꯟ ꯑꯩꯈꯣꯏ ꯄꯥꯝꯃꯤ꯫ ꯀꯦꯞꯇꯦꯟ ꯁꯥꯍꯦꯕꯇꯨ ꯃꯀꯣꯛ ꯇꯞꯅ ꯅꯣꯝꯃꯤ꯫ ꯇꯥꯟꯖꯥꯗꯨꯗ ꯃꯈꯣꯏꯒꯤ ꯁꯤꯄꯥꯏ ꯈꯔ ꯆꯦꯛꯁꯤꯟꯅ ꯉꯥꯛꯂꯒ ꯄꯨꯔꯛꯄ ꯁꯒꯣꯜ ꯇꯣꯡꯕꯤ ꯅꯨꯄꯤꯗꯣ ꯁꯒꯣꯜꯗꯒꯤ ꯐꯟ ꯆꯣꯡꯊꯔꯒ ꯆꯪꯂꯛꯏ꯫ ꯀꯪꯂꯥꯒꯤ ꯈꯥ ꯊꯪꯕ ꯁꯅꯥꯊꯣꯡꯗ ꯁꯥꯔꯤꯕ ꯃꯈꯣꯏꯒꯤ ꯃꯤꯇꯤꯡ ꯇꯧꯐꯝ ꯀꯥ ꯑꯗꯨꯗ꯫ ꯅꯨꯄꯤꯗꯨ ꯎꯕꯗ ꯂꯩꯔꯝꯂꯤꯕꯁꯤꯡꯗꯣ ꯐꯨꯛ ꯐꯨꯛ ꯍꯧꯒꯠꯂꯤ꯫ ꯅꯥꯛ ꯌꯦꯠꯇ ꯁꯤꯐꯥꯏ ꯂꯩꯔꯤꯕꯗꯨꯗ ꯌꯦꯡꯁꯤꯜꯂꯛꯇꯦ꯫ ꯑꯃꯔꯣꯝꯗ ꯌꯦꯡꯂꯕꯁꯨ ꯁꯛꯇꯝꯗꯣ ꯂꯧꯁꯤꯟꯕ ꯉꯝꯂꯣꯏ꯫ ꯕ꯭ꯔꯤꯇꯤꯁ ꯅꯨꯄꯤꯁꯤꯡꯅ ꯁꯦꯠꯄ ꯐꯟꯗꯣꯛꯂꯕ ꯑꯃꯨꯕ ꯒꯥꯎꯟ ꯑꯃ ꯁꯦꯠꯂꯤ꯫ ꯃꯨꯁꯨꯛ ꯃꯨꯕ ꯇꯨꯄꯤ ꯑꯐꯟꯕꯤ ꯑꯃ ꯎꯞꯄꯤ꯫ ꯃꯗꯨꯒꯤ ꯃꯊꯛꯇ ꯑꯄꯥꯕ ꯏꯅꯐꯤ ꯑꯃꯅ ꯇꯨꯄꯤꯗꯨꯗꯒꯤ ꯀꯨꯞꯊꯔꯛꯂꯒ ꯃꯃꯥꯏ ꯇꯪꯈꯥꯏ ꯑꯃ ꯈꯨꯝꯃꯤ꯫ ꯆꯤꯝꯕꯥꯜ ꯑꯗꯨ ꯈꯛꯇꯤ ꯃꯌꯦꯛ ꯁꯦꯡꯅ ꯎꯏ꯫ ꯏꯃꯨꯛ ꯉꯥꯡꯕ ꯃꯆꯨ ꯑꯃ ꯁꯪꯗꯨꯅ ꯃꯄꯣꯞ ꯀꯥꯏꯗꯅ ꯂꯩ ꯇꯊꯣꯠꯄ ꯆꯤꯝꯕꯥꯜ ꯑꯗꯨꯅ꯫ ꯃꯗꯨ ꯎꯕꯗ ꯃꯦꯖꯣꯔ ꯑꯗꯣ ꯇꯞꯅ ꯍꯥꯏꯔꯛꯏ, "ꯑꯩ ꯉꯁꯤ ꯃꯅꯤꯄꯨꯔꯗ ꯊꯨꯡꯂꯕꯅꯤ꯫ 7 ꯗꯦꯖꯃꯨꯛ ꯂꯩꯒꯅꯤ꯫ ꯑꯩ ꯅꯪꯒꯤ ꯅꯊꯧ ꯍꯪꯕ ꯂꯥꯛꯄ ꯅꯠꯇꯦ꯫ ꯂꯦꯠ ꯀꯃꯥꯟꯗꯔ ꯑꯩꯒꯤ ꯐꯦꯃꯤꯂꯤ ꯐ꯭ꯔꯦꯟꯅꯤ꯫ ꯃꯥꯒꯤ ꯖꯁꯇꯤꯁ ꯍꯧꯖꯤꯛꯐꯥꯎ ꯐꯪꯗꯕꯒꯤ ꯃꯔꯝ ꯀꯩꯅꯣ? ꯃꯅꯤꯄꯨꯔꯒꯤ ꯔꯦꯕꯦꯜ ꯒ꯭ꯔꯨꯞꯅ ꯕ꯭ꯔꯤꯇꯤꯁ ꯑꯦꯝꯄꯥꯌꯔꯗꯒꯤ ꯀꯔꯤ ꯍꯦꯜꯂꯤ?" ꯀꯦꯞꯇꯦꯟꯗꯨ ꯇꯞꯂꯞꯅ ꯋꯥꯔꯤ ꯌꯥꯎꯔꯛꯏ꯫ "ꯑꯇꯩ ꯂꯩꯕꯥꯛꯀ ꯃꯅꯤꯄꯨꯔꯒ ꯈꯦꯠꯅꯩ꯫ ꯃꯈꯣꯏꯒꯤ ꯄ꯭ꯔꯖꯥ ꯗꯤꯜ ꯇꯧꯕ ꯌꯥꯝꯅ ꯋꯥꯏ꯫ ꯃꯔꯛꯁꯤꯗ ꯐ꯭ꯔꯦꯟꯁ ꯑꯃꯁꯨꯡ USAꯅ ꯃꯅꯤꯄꯨꯔꯒꯤ ꯔꯦꯕꯦꯜ ꯒ꯭ꯔꯨꯞꯇ ꯃꯇꯦꯡ ꯄꯥꯡꯉꯤ꯫ ꯃꯈꯣꯏꯗꯤ ꯆꯨꯝꯅ ꯏꯟꯗꯤꯄꯦꯟꯗꯦꯟꯁꯅꯤ, ꯄ꯭ꯔꯣꯇꯦꯁ ꯅꯠꯇꯦ꯫ ꯕ꯭ꯔꯤꯇꯤꯁ ꯄꯣꯂꯤꯁꯤ ꯊꯨꯒꯥꯏꯕꯅꯤ꯫ ꯃꯅꯤꯄꯨꯔꯒꯤ ꯅꯤꯡꯊꯦꯝꯆꯥ, ꯃꯔꯨ ꯑꯣꯏꯅ ꯌꯥꯏꯁ꯭ꯀꯨꯜ ꯄꯣꯛꯄꯒꯤ ꯏꯃꯨꯡꯗ ꯑꯩꯈꯣꯏꯒꯤ ꯃꯤꯠꯌꯦꯡ ꯊꯝꯗꯕ ꯌꯥꯗꯦ꯫ ꯃꯥꯒꯤ ꯒ꯭ꯔꯥꯟꯁꯟ ꯅꯤꯡꯊꯦꯝ USꯇ ꯑꯦꯀꯥꯗꯃꯤꯛ ꯀꯦꯔꯤꯌꯔ ꯂꯣꯏ꯫ ꯑꯩꯈꯣꯏꯒꯤ ꯄ꯭ꯔꯥꯏꯝ ꯁꯁꯄꯦꯛ ꯅꯤꯡꯊꯦꯝꯅꯤ꯫" ꯍꯧꯖꯤꯛꯇ ꯅꯨꯄꯤꯗꯨ ꯐꯨꯟꯒꯠꯂꯨꯔꯕ ꯁꯣꯔ ꯇꯞꯅ ꯍꯣꯟꯊꯔꯒ ꯍꯥꯏꯔꯛꯏ, "ꯏꯝꯐꯥꯜ ꯇꯨ ꯉꯥꯔꯤꯌꯥꯟ ꯍꯤꯜꯁ, ꯅꯤꯡꯊꯦꯝꯅ ꯇꯣꯏꯅ ꯆꯠꯄ ꯂꯝꯕꯤꯅꯤ꯫ ꯃꯥ ꯑꯦꯝꯕꯨꯁ ꯇꯧ꯫ ꯃꯥꯅ ꯅꯤꯡꯊꯦꯝꯆꯥ ꯑꯣꯏꯔꯁꯨ ꯆꯞ ꯆꯥꯕ ꯄ꯭ꯔꯨꯐ ꯐꯪꯕꯗ ꯑꯩꯈꯣꯏꯒꯤ ꯑꯣꯐꯤꯁꯔ ꯍꯥꯠꯄꯒꯤꯗꯃꯛ ꯍꯦꯡ ꯇꯧꯗꯨꯅ ꯍꯥꯠꯄ, ꯃꯥꯒꯤ ꯑꯦꯟꯁꯦꯁꯇꯔꯒꯨꯝ ꯃꯥꯕꯨꯁꯨ ꯍꯥꯠꯀꯅꯤ꯫ ꯃꯉꯣꯟꯗꯒꯤ ꯁꯐꯤꯁꯇꯤꯀꯦꯇꯦꯗ ꯋꯦꯄꯟꯁꯤꯡ ꯐꯪꯕꯗ ꯑꯩꯈꯣꯏꯒꯤ ꯃꯤꯁꯟ ꯁꯛꯁꯦꯁ ꯑꯣꯏꯔꯦ ꯍꯥꯏꯕ ꯌꯥꯔꯦ꯫" ꯃꯦꯖꯔꯗꯨ ꯃꯀꯣꯛ ꯇꯞꯅ ꯅꯣꯝꯃꯤ꯫ ꯇꯥꯟꯖꯥꯗꯨꯗ ꯊꯣꯡꯅꯥꯎ ꯃꯌꯥꯗ ꯂꯦꯞꯂꯝꯕ ꯁꯤꯐꯥꯏ ꯑꯃ ꯃꯃꯤꯠ ꯃꯅꯥ ꯏꯊꯛ ꯊꯛꯅ ꯅꯨꯄꯤꯗꯨꯗ ꯀꯤꯔꯨꯞ ꯀꯤꯔꯨꯞ ꯌꯦꯡꯂꯤ꯫ ꯑꯇꯩꯅ ꯈꯪꯗ꯭ꯔꯕꯁꯨ ꯃꯩꯔꯥꯕ ꯍꯣꯏꯒꯤ ꯃꯤꯅꯤ꯫ ꯕ꯭ꯔꯤꯇꯤꯁꯀꯤ ꯃꯤꯠꯇꯅ ꯁꯤꯐꯥꯏ, ꯃꯩꯔꯥꯕꯒꯤꯅ ꯁ꯭ꯄꯥꯏꯅꯤ꯫ ꯂꯥꯡꯇꯛꯅꯕꯅ ꯍꯦꯜꯂꯛꯇꯨꯅ ꯄ꯭ꯔꯞ ꯄ꯭ꯔꯞ ꯆꯦꯟꯁꯤꯜꯂꯛꯂꯒ ꯅꯨꯄꯤꯗꯨꯒꯤ ꯃꯥꯏꯈꯨꯝ ꯑꯣꯏꯔꯤꯕ ꯇꯨꯄꯤꯗꯣ ꯂꯥꯛꯇꯅ ꯀꯟꯊꯣꯛꯏ꯫ ꯈꯨꯗꯛꯇ ꯅꯨꯄꯤꯗꯣ ꯈꯨꯠꯀꯤ ꯈꯨꯗꯥꯡ ꯑꯗꯨꯅ ꯃꯃꯥꯏ ꯇꯪꯈꯥꯏ ꯑꯃ ꯈꯜꯂꯒ ꯃꯃꯤꯠꯇꯨꯅ ꯅꯨꯄꯥ ꯑꯗꯨꯗ ꯌꯥꯝꯅ ꯁꯥꯎꯅ ꯌꯦꯡꯂꯛꯏ꯫ ꯍꯥꯏꯐꯦꯠꯇ ꯎꯈꯤꯕ ꯁꯛꯇꯝꯗꯨꯅ ꯃꯩꯇꯩ ꯁꯤꯐꯥꯏ ꯑꯗꯨ ꯃꯃꯤꯠ ꯂꯪꯊꯣꯔꯛꯂꯦ꯫ ꯋꯥ ꯉꯥꯡꯕ ꯊꯣꯛꯇ ꯆꯤꯝꯕꯥꯜ ꯃꯌꯥ ꯀꯥꯗꯨꯅ ꯂꯩ꯫ ꯆꯤꯝꯕꯥꯜꯗꯒꯤ ꯋꯥꯍꯩ ꯑꯃ ꯅꯝꯗꯅ ꯊꯣꯛꯍꯜꯂꯒ ꯃꯥꯒꯤ ꯃꯤꯁꯤꯡꯗꯨꯕꯨ ꯇꯥꯔꯁꯅꯨ ꯃꯇꯥꯒꯨꯝ ꯅꯨꯄꯤꯗꯨꯒꯤ ꯃꯤꯡ ꯀꯧꯒꯦ ꯍꯣꯠꯅꯔꯛꯄꯗ, ꯃꯥꯡꯗ ꯂꯦꯞꯂꯤꯕ ꯅꯨꯄꯤ ꯑꯗꯨꯅ ꯇꯦꯕꯜꯗ ꯊꯝꯂꯤꯕ ꯃꯦꯖꯔ ꯁꯥꯍꯦꯕꯀꯤ ꯇ꯭ꯔꯤꯒꯔ ꯆꯤꯡꯂꯒ ꯊꯝꯕ ꯄꯤꯁꯇꯣꯜ ꯑꯗꯣ ꯇꯥꯞ ꯂꯧꯔꯒ ꯅꯨꯄꯥꯗꯨꯒꯤ ꯂꯥꯏꯕꯛ ꯆꯞ ꯆꯥꯅ ꯀꯥꯞꯄꯤ꯫ ꯊꯪꯅꯕ ꯃꯤꯀꯨꯞꯇ ꯊꯋꯥꯏ ꯌꯥꯎꯗ꯭ꯔꯕ ꯍꯛꯆꯥꯡ ꯑꯣꯏꯅ ꯍꯥꯏꯊꯈ꯭ꯔꯦ꯫ ꯂꯩꯔꯤꯕꯁꯤꯡꯗꯨ ꯇꯞꯅ ꯁꯣꯔ ꯍꯣꯟꯊꯩ꯫ ꯂꯩꯃꯥꯏꯗ ꯇꯥꯔꯤꯕ ꯇꯨꯄꯤꯗꯨ ꯈꯨꯟꯒꯠꯂꯒ ꯎꯞꯁꯤꯜꯂꯤ꯫ ꯑꯄꯥꯕ ꯏꯟꯅꯐꯤ ꯃꯔꯨꯝꯗꯒꯤ ꯃꯦꯖꯔ ꯁꯥꯍꯦꯕꯇ ꯌꯦꯡꯂꯝꯃꯤ꯫ ꯑꯁꯤꯕꯁꯤ ꯃꯣꯏꯅ ꯊꯣꯛꯄ ꯇꯧꯈ꯭ꯔꯣ ꯍꯥꯏꯕꯒꯨꯝ꯫ ꯅꯣꯡ ꯉꯥꯟꯒꯗꯕꯒꯤ ꯑꯇꯤꯌꯥꯅ ꯁꯦꯝ ꯁꯥꯕ ꯂꯣꯏꯔꯛꯄꯒꯤ ꯃꯃꯤ ꯎꯔꯕꯗ ꯁꯦꯠꯂꯝꯕ ꯒꯥꯎꯟꯗꯨ ꯂꯧꯊꯣꯛꯇꯨꯅ ꯐꯅꯦꯛꯅ ꯃꯍꯨꯠ ꯁꯤꯟꯈꯤ꯫ ꯎꯞꯂꯝꯕ ꯇꯨꯄꯤꯁꯨ ꯂꯧꯊꯣꯛꯇꯨꯅ ꯏꯟꯅꯐꯤ ꯑꯃꯅ ꯃꯀꯣꯛ ꯑꯗꯨ ꯅꯤꯡꯊꯤꯖꯅ ꯀꯨꯞꯂꯒ ꯀꯪꯂꯥꯗꯒꯤ ꯁꯨꯝꯗ꯭ꯔꯤꯡ ꯊꯣꯔꯛꯏ꯫ ꯍꯧꯈꯤꯕ ꯍꯥꯏꯖꯕꯒꯤ ꯋꯥꯇꯅꯤ꯫ ꯃꯅꯤꯄꯨꯔꯒꯤ ꯏꯇꯤꯍꯥꯁ ꯉꯁꯤꯁꯨ ꯂꯣꯏꯕ ꯅꯥꯏꯗꯦ꯫ ꯀꯔꯤꯒꯨꯝꯕꯗ ꯅꯤꯡꯊꯧ ꯐꯝꯕꯥꯜꯒꯤꯗꯃꯛ ꯃꯆꯤꯜ ꯃꯅꯥꯎ ꯈꯠꯅꯔꯝꯗ꯭ꯔꯕ, ꯏ ꯃꯁꯦꯜ ꯌꯦꯡꯊꯤꯅꯔꯝꯗ꯭ꯔꯕ, ꯃꯤꯇꯣꯞꯅ ꯈꯥꯕꯩ ꯂꯥꯟꯁꯤꯜꯂꯛꯄ ꯑꯣꯏꯊꯣꯛꯇꯕ ꯋꯥꯅꯤ꯫ ꯍꯟꯕ ꯂꯩꯇꯕ ꯃꯆꯠꯅ ꯏ ꯃꯁꯦꯜ ꯌꯦꯡꯊꯤꯅꯕꯅ ꯌꯦꯛꯅꯕꯒꯤ ꯑꯆꯧꯕ ꯈꯨꯠꯂꯥꯏ ꯑꯣꯏꯗꯨꯅ ꯏꯃꯥ ꯂꯩꯕꯥꯛꯇꯤ ꯃꯔꯥꯏ ꯆꯥꯏꯊꯔꯦ꯫ ꯁꯥꯍꯦꯕ ꯃꯉꯥ ꯍꯥꯠꯄꯒꯤ ꯃꯔꯥꯜꯗ ꯐꯥꯁꯤ ꯇꯧꯗꯨꯅ ꯍꯥꯠꯈꯤꯕ ꯃꯅꯥꯎ ꯏꯕꯨꯡꯉꯣ ꯀꯣꯏꯔꯦꯡ ꯇꯁꯦꯡꯅꯃꯛ ꯃꯔꯥꯜ ꯂꯩꯔꯦ ꯍꯥꯏꯕꯒꯤ ꯃꯔꯝꯗ ꯍꯥꯠꯈꯤꯕ꯭ꯔꯥ, ꯅꯠꯇ꯭ꯔꯒꯅ ꯕ꯭ꯔꯤꯇꯤꯁ ꯁꯔꯀꯥꯔꯒꯤ ꯑꯔꯣꯟꯕ ꯀꯔꯤ ꯂꯩꯕꯅꯅꯣ? ꯃꯗꯨ ꯉꯁꯤ ꯐꯥꯎꯕ ꯊꯤꯖꯤꯜꯂꯕꯁꯨ ꯐꯣꯜ ꯇꯥꯕ ꯉꯝꯗꯦ꯫ ꯏꯇꯤꯍꯥꯁ ꯁꯨꯕꯁꯤꯡꯅ ꯃꯥꯒꯤ ꯃꯥꯒꯤ ꯑꯣꯏꯕ ꯋꯥꯈꯜꯂꯣꯟ ꯄꯨꯊꯣꯛꯂꯕꯁꯨ, ꯑꯆꯨꯝꯕ ꯑꯗꯨꯗꯤ ꯑꯊꯧꯕꯁꯤꯡꯅ ꯄꯨꯗꯨꯅ ꯑꯗꯨꯃꯛ ꯆꯠꯈ꯭ꯔꯦꯗꯣ꯫ ꯑꯀꯛꯄ ꯁꯥꯍꯦꯕꯁꯤꯡꯒꯤ ꯀꯣꯛꯁꯤꯡꯗꯨꯗꯒꯤ ꯆꯦꯟꯊꯔꯛꯄ ꯏ ꯑꯗꯨꯅ ꯀꯪꯂꯥꯁꯥꯒꯤ ꯃꯌꯥꯗ ꯇꯩꯁꯤꯟꯈꯤꯕ, ꯃꯗꯨꯒꯤ ꯂꯃꯟ ꯈꯨꯝꯕ ꯑꯣꯏꯅ ꯆꯦꯛꯅ ꯁꯥꯕ ꯀꯪꯂꯥꯁꯥ ꯁꯥꯍꯦꯕꯀꯤ ꯍꯨꯀꯨꯝꯅ ꯀꯥꯞꯈꯥꯏꯈꯤꯕ꯫ ꯅꯤꯡꯊꯧꯅ ꯍꯥꯏꯅ ꯍꯨꯝꯅ ꯄꯥꯜꯂꯝꯕ ꯀꯪꯂꯥ ꯀꯣꯅꯨꯡ ꯁꯥꯍꯦꯕꯀꯤ ꯃꯌꯨꯝ ꯑꯣꯏꯈ꯭ꯔꯕꯗ ꯅꯤꯡꯊꯦꯝ ꯏꯁꯤꯡꯅ ꯆꯤꯝꯕꯥꯜꯗ ꯃꯣꯃꯣꯟ ꯅꯣꯛꯁꯤꯟꯅꯗꯨꯅꯁꯨ ꯊꯃꯣꯏꯗꯗꯤ ꯂꯣꯟꯅ ꯀꯞꯂꯤ꯫ ꯃꯊꯪ ꯃꯊꯪ ꯁꯨꯝ ꯌꯦꯡꯉꯤ꯫ ꯈꯨꯠ ꯑꯅꯤꯃꯛ ꯇꯨꯡꯗ ꯄꯨꯅꯔꯒ ꯇꯞꯅ ꯇꯞꯅ ꯑꯀꯣꯏꯕꯗꯣ ꯌꯦꯡꯂꯒ ꯆꯠꯂꯤ꯫ ꯅꯥꯛ ꯌꯦꯠꯇ ꯃꯤ ꯈꯔꯁꯨ ꯍꯪꯒꯠ ꯍꯟꯗꯥ ꯆꯠꯂꯤ꯫ ꯃꯆꯨ ꯃꯆꯨꯒꯤ ꯃꯥꯏꯊꯣꯡꯅꯤ꯫ ꯈꯔ ꯑꯃꯅ ꯑꯪꯒ꯭ꯔꯦꯖ, ꯈꯔ ꯑꯃꯅ ꯃꯅꯤꯄꯨꯔꯤ꯫ ꯑꯗꯨꯕꯨ ꯂꯥꯏꯔꯕꯒꯤ ꯅꯨꯃꯤꯠꯇꯤ ꯑꯣꯏꯔꯝꯗꯦ꯫ ꯁꯥꯡꯅ ꯈꯥꯔꯤꯕ ꯋꯥꯜ ꯄꯔꯦꯡꯗꯨꯗ ꯃꯊꯟꯇ ꯇꯔꯛ ꯇꯔꯛ ꯆꯠꯂꯝꯕꯅꯤ꯫ ꯑꯗꯨꯕꯨ ꯕꯣꯏ ꯆꯪꯁꯤꯜꯂꯛꯂꯒ ꯈꯝꯕ꯭ꯔꯥꯡꯅꯅ ꯆꯠꯃꯤꯟꯅꯩ꯫ ꯑꯅꯤꯗꯨ ꯃꯇꯧ ꯃꯥꯜꯍꯟꯗꯅ ꯑꯔꯨꯕ ꯋꯥꯔꯤ ꯁꯥꯏ꯫ ꯍꯟꯗꯛ ꯃꯣꯏꯅ ꯀꯪꯂꯥꯗ ꯃꯤ ꯄꯪꯆꯪ ꯆꯪꯍꯜꯂꯤꯁꯤ ꯊꯥꯖꯕ ꯌꯥꯗꯦ ꯃꯩꯔꯥꯕ꯫ ꯃꯨꯞꯃꯦꯟꯁꯤꯒꯤ ꯅꯨꯡꯒꯤ ꯑꯣꯏꯕ ꯑꯥꯔꯊꯗꯤ ꯃꯅꯤꯄꯨꯔꯤ ꯄ꯭ꯔꯖꯥꯒ ꯑꯅꯛꯄ ꯃꯔꯤ ꯊꯝꯅꯕ, ꯑꯗꯨꯒ ꯑꯁꯦꯡꯕ ꯊꯤꯝꯅ ꯌꯦꯛꯅꯕ ꯈꯟꯗꯣꯛꯄ꯫" ꯃꯩꯔꯥꯕꯁꯨ ꯆꯠꯅ ꯆꯠꯅ ꯈꯨꯝꯂꯛꯏ꯫ "ꯏꯅꯤꯡꯊꯧ ꯁꯅꯥꯈ꯭ꯌꯥꯃꯛꯅ ꯕꯥꯇꯣꯟ ꯇꯧꯔꯛꯄꯒꯤ ꯑꯩ ꯇꯉꯥꯏ ꯐꯗꯅ ꯂꯥꯛꯄꯅꯤ꯫ ꯅꯟꯗꯔꯥꯖꯁꯤꯅ ꯌꯨꯅꯤꯌꯟ ꯖꯦꯛꯇꯒ ꯈꯨꯔꯨꯝꯃꯤꯁꯤ ꯎꯕꯗ ꯑꯩ ꯄꯨꯛꯁꯦ ꯃꯈꯗꯥꯡ ꯑꯣꯜꯂꯦ꯫ ꯍꯥꯏꯁꯨ ꯍꯥꯏꯕꯅꯤ, ꯅꯪ ꯅꯀꯨꯕꯣꯛꯁꯤ ꯌꯥꯝ ꯍꯦꯟꯖꯤꯟꯕ ꯑꯃ ꯇꯧꯔꯤ꯫ ꯑꯇꯩ ꯂꯣꯏ ꯂꯥꯏꯔꯤ, ꯉꯔꯥꯡ ꯑꯍꯤꯡ ꯁꯥꯍꯦꯕꯁꯤꯡꯒꯤ ꯑꯣꯐꯤꯁꯇ ꯅꯣꯡꯃꯩ ꯃꯈꯣꯜ ꯑꯃ ꯇꯥꯏ ꯍꯥꯏ꯫ ꯁꯥꯍꯦꯕ ꯑꯃꯅ ꯌꯨ ꯉꯥꯎꯔꯒ ꯕ꯭ꯂꯦꯡ ꯐꯥꯌꯔ ꯇꯧꯕꯅꯤ ꯍꯥꯏꯔꯤ ꯃꯥꯜꯂꯦ꯫ ꯅꯪꯕꯨ ꯊꯥꯖꯕ꯭ꯔꯣ?" ꯍꯧꯖꯤꯛꯇꯗ ꯃꯩꯔꯥꯕ ꯆꯞ ꯂꯦꯞꯂꯒ ꯌꯦꯡꯂꯛꯏ꯫ ꯅꯥꯛ ꯌꯦꯠ ꯍꯥꯏꯐꯦꯠ ꯂꯩꯗꯨꯅ ꯌꯦꯡꯂꯒ ꯇꯞꯂꯝꯅ ꯄꯥꯎꯈꯨꯝ ꯄꯤ꯫ "ꯃꯈꯣꯏ ꯁꯤꯐꯥꯏꯁꯤꯡ ꯃꯔꯛꯇ ꯌꯥꯎꯕ ꯑꯩꯈꯣꯏꯒꯤ ꯃꯤ ꯂꯣꯏ ꯁꯨꯕ꯭ꯔꯥ ꯌꯦꯡꯉꯨ꯫ ꯑꯀꯨꯞꯄ ꯄꯥꯎ ꯂꯧ꯫ ꯑꯩ ꯃꯪꯁꯨ ꯌꯥꯝ ꯅꯨꯡꯉꯥꯏꯔꯝꯗꯦ꯫ ꯅꯨꯄꯤ ꯑꯃ ꯍꯟꯖꯤꯟ ꯍꯟꯖꯤꯟ ꯎꯏ꯫ ꯃꯤꯀꯞ ꯊꯣꯛꯂꯒ ꯑꯃꯨꯛ ꯍꯟꯅ ꯇꯨꯝꯃꯁꯨ ꯅꯨꯄꯤꯗꯣ ꯑꯗꯨꯝ ꯎꯏ꯫ ꯑꯩꯒꯤ ꯃꯪꯗꯒ ꯑꯃꯨꯕ ꯃꯆꯨ ꯃꯆꯨ ꯎꯕꯁꯦ ꯄꯥꯎ ꯅꯨꯡꯉꯥꯏꯇꯕ ꯇꯥꯏ꯫ ꯅꯨꯄꯤꯗꯨ ꯎꯕꯗꯤ ꯑꯔꯥꯏꯕꯅꯤ꯫ ꯃꯥꯅ ꯁꯦꯠꯄ ꯑꯃꯨꯕ ꯃꯆꯨꯒꯤ ꯐꯤꯔꯣꯜꯗꯨꯅꯤ ꯑꯩꯉꯣꯟꯗ ꯗꯥꯎ ꯍꯥꯠꯂꯤꯁꯦ꯫" ꯑꯇꯩꯗꯨꯅ ꯀꯣꯟꯅꯒꯤ ꯋꯥꯅꯤ ꯈꯟꯗꯨꯅ ꯕꯣꯏ ꯅꯣꯛꯃꯤ ꯅꯣꯛꯃꯤ ꯍꯥꯏꯔꯛꯏ꯫ "ꯅꯪꯁꯨ ꯍꯧꯔꯕ? ꯂꯤꯌꯣꯁꯨ ꯑꯃꯨꯕ ꯁꯦꯠꯄ ꯅꯨꯄꯤ ꯎꯏꯌꯦ, ꯇꯨꯝꯕ ꯌꯥꯗꯦꯅ ꯑꯍꯤꯡ ꯅꯣꯡꯌꯥꯏꯗ ꯃꯥꯏꯕꯤꯒ ꯌꯥꯝ ꯇꯥꯟꯅꯕ ꯆꯠꯄꯅꯤ꯫ ꯑꯩꯈꯣꯏꯅ ꯃꯥꯒꯤ ꯋꯥ ꯊꯥꯖꯗꯦꯅꯒꯁꯨ ꯁꯥꯎꯈꯤ꯫ ꯃꯍꯩ ꯖꯥꯗꯨ ꯇꯧꯔꯒ ꯃꯥꯏ ꯃꯃꯪꯗꯣ ꯅꯪꯉꯣꯟꯗ ꯇ꯭ꯔꯥꯟꯁꯐꯔ ꯇꯧꯔꯝꯃ ꯖꯥꯠꯂꯥ?" ꯃꯩꯔꯥꯕ ꯄꯤꯁꯨꯝ ꯁꯨꯛꯂꯛꯏ꯫ "ꯍꯧꯖꯤꯛ ꯃꯇꯝꯒꯤ ꯁꯦꯝꯖꯤꯜꯂꯦ ꯁꯥꯖꯤꯜꯂꯦ ꯍꯥꯏꯕꯒꯤ ꯗꯟꯗꯤ ꯐꯪꯉꯤꯕ ꯃꯌꯥꯝꯁꯤꯗ ꯃꯥꯅ ꯃꯥꯏꯕ ꯃꯥꯏꯕꯤꯒ ꯇꯧꯔꯤꯗꯨꯅ ꯃꯤꯅ ꯋꯥ ꯃꯊꯛ ꯊꯪꯕ ꯅꯨꯡꯉꯥꯏꯅꯕ꯭ꯔꯥ? ꯖꯨꯒꯣꯠ ꯆꯥꯗꯦ ꯍꯥꯏꯔꯒ ꯂꯦꯝꯕ꯭ꯔꯥ ꯀꯩꯅꯣ?" ꯕꯣꯏ ꯅꯣꯛꯂꯒ ꯇꯣꯛꯂꯦ꯫ ꯋꯥꯔꯤꯗꯨ ꯃꯣꯏꯅ ꯊꯣꯏꯅ ꯂꯨꯅ ꯂꯧꯁꯤꯟꯈꯤꯗꯦ꯫ ꯃꯥꯁꯨ ꯅꯥꯛ ꯌꯦꯠ ꯍꯥꯏꯐꯦꯠ ꯌꯦꯡꯂꯒ ꯍꯪꯂꯛꯏ꯫ "ꯃꯤꯅ ꯖꯨꯔꯥ ꯖꯨꯔꯥ ꯂꯥꯛꯅꯔꯤ, ꯑꯩꯈꯣꯏꯒꯨꯝꯕ ꯄꯥꯈꯪꯅꯤ ꯏꯊꯟꯗ ꯂꯩꯕ ꯄꯛꯆꯩꯌꯦꯁꯨ ꯅꯠꯇꯦ꯫ ꯅꯪꯒꯤ ꯖꯨꯔꯥꯗꯣ ꯀꯅꯥꯒ ꯖꯨꯔꯥ ꯁꯦꯝꯈ꯭ꯔꯒꯦ? ꯅꯪꯅ ꯁꯤꯗ ꯌꯥꯝ ꯁꯦꯠ ꯑꯣꯏꯕꯗꯧꯅ ꯇꯔꯛ ꯇꯔꯛ ꯆꯠꯂꯝꯃꯤꯁꯦ?" "ꯂꯥꯏꯅꯤꯡꯕ ꯃꯐꯝꯗ ꯂꯩꯔꯝꯅꯤ꯫ ꯑꯩ ꯃꯥꯒ ꯂꯥꯛꯃꯤꯟꯅꯗꯦ꯫ ꯃꯄꯥꯅ ꯂꯧꯕ ꯂꯥꯛꯀꯅꯤ ꯍꯥꯏꯅꯈꯤꯕꯅꯤ꯫ ꯑꯩꯉꯣꯟꯗ ꯃꯥ ꯍꯪꯉꯛꯀꯅꯨ꯫" ꯕꯣꯏ ꯅꯣꯛꯏ꯫ "ꯅꯟꯗꯔꯥꯖꯀꯤ ꯃꯆꯥꯅꯨꯄꯤ ꯍꯥꯏꯔꯝꯕꯗꯩ ꯃꯥꯒ ꯌꯧꯈ꯭ꯔꯦ ꯇꯧꯔꯤꯁꯦ꯫ ꯌꯥꯗꯕ ꯖꯥꯠꯅꯤꯗ ꯃꯤꯁꯦ꯫ ꯂꯩꯕꯨ ꯂꯩꯃꯤꯟꯅꯈ꯭ꯔꯗꯤ ꯍꯦꯛꯇ ꯅꯨꯡꯁꯤꯅꯔꯛ ꯃꯥꯜꯂꯦ꯫" ꯃꯩꯔꯥꯕ ꯐꯤꯡꯅ ꯌꯦꯡꯂꯛꯏ, ꯇꯨꯃꯤꯟ ꯂꯩꯌꯨ ꯍꯥꯏꯕꯒꯨꯝꯅ꯫ ꯕꯣꯏ ꯅꯣꯛꯇꯨꯅ ꯃꯀꯣꯛꯇꯨ ꯃꯥꯏꯀꯩ ꯑꯃꯗ ꯏꯜꯂꯤ꯫ ꯄꯣꯠ ꯑꯃ ꯂꯧꯔꯨꯒꯦ ꯍꯥꯏꯕꯒꯤ ꯏꯪꯒꯤꯠ ꯇꯧꯔꯒ ꯆꯠꯈ꯭ꯔꯦ꯫ ꯃꯩꯔꯥꯕꯁꯨ ꯑꯀꯣꯏꯕꯗꯣ ꯉꯥꯏꯍꯥꯛ ꯌꯦꯡꯂꯤ꯫ ꯖꯦꯅꯔꯦꯜ ꯁꯥꯍꯦꯕꯀꯤ ꯀꯣꯇꯦꯖꯇꯨꯗ ꯂꯩꯖꯕꯤ ꯀꯦꯗꯨꯅ ꯁꯥꯍꯦꯕꯁꯤꯡꯅ ꯁꯤꯟꯕ ꯄꯥꯔꯇꯤꯅꯤ꯫ ꯑꯇꯩ ꯑꯍꯦꯟꯕ ꯃꯤ ꯊꯣꯏꯅ ꯎꯗꯦ, ꯅꯤꯡꯊꯦꯝꯆꯥꯁꯤꯡ ꯑꯃꯗꯤ ꯂꯩꯔꯤꯕ ꯁꯥꯍꯦꯕꯁꯤꯡ ꯅꯠꯇꯅ꯫ ꯃꯈꯨꯔꯥ ꯃꯅꯦꯝ ꯃꯟꯗꯣꯟꯁꯤꯡꯒ ꯂꯣꯏꯅ ꯁꯨꯅ ꯇꯤꯜꯂꯤ꯫ ꯈꯔ ꯑꯃꯅ ꯁꯥꯍꯦꯕ ꯎꯕꯗ ꯍꯪꯒꯣꯏꯕꯨ ꯃꯇꯧ ꯎꯠꯂꯤ, ꯈꯔ ꯑꯃꯅ ꯗ꯭ꯔꯣ ꯗ꯭ꯔꯣ ꯇꯧꯏ꯫ ꯑꯗꯨꯕꯨ ꯅꯤꯡꯊꯧꯅ ꯁꯤꯟꯗꯨꯅ ꯃꯈꯣꯏ ꯁꯨꯅ ꯌꯥꯎꯍꯜꯂꯤ꯫ ꯃꯌꯥꯝ ꯇꯧꯔꯤꯕꯗꯨ ꯌꯦꯡꯂꯝꯂꯒ ꯌꯦꯠꯂꯣꯝ ꯊꯪꯕꯗ ꯍꯧꯔꯤꯕ ꯎꯖꯥꯎ ꯄꯔꯦꯡꯗꯨꯗ ꯌꯦꯡꯂꯨꯏ꯫ ꯃꯩꯔꯥꯕ ꯃꯃꯤꯠꯇꯣ ꯉꯥꯏꯍꯥꯛ ꯆꯞ ꯂꯦꯞꯄꯤ꯫ ꯌꯥꯝ ꯊꯥꯖꯗꯅ, ꯏꯊꯥ ꯊꯥꯖꯗꯅ ꯇꯣꯟꯗꯣꯟ ꯁꯅꯥꯒ ꯋꯤꯂꯤꯌꯝꯒ ꯅꯣꯛꯃꯤ ꯅꯣꯛꯃꯤ ꯋꯥꯔꯤ ꯁꯥꯔꯤꯕꯗꯨ ꯎꯏ꯫ ꯃꯩꯔꯥꯕ ꯑꯍꯦꯟꯕ ꯐꯥꯎꯔꯨꯗꯦ, ꯑꯗꯨꯕꯨ ꯏꯉꯛ ꯉꯛꯅꯗꯤ ꯊꯣꯛꯏ꯫ ꯑꯅꯤꯗꯨꯅ ꯀꯔꯝꯅ ꯆꯥꯟꯅꯔꯝꯂꯤꯕꯅꯣ ꯈꯜꯂꯨꯕꯗ ꯃꯥ ꯅꯤꯡꯁꯤꯡꯕ ꯊꯣꯛꯇ꯭ꯔꯦ꯫ ꯑꯗꯨꯕꯨ ꯃꯥꯁꯨ ꯀꯨꯏꯅ ꯌꯦꯡꯂꯝꯗ ꯐꯠ ꯑꯣꯟꯊꯣꯛꯇꯨꯅ ꯑꯇꯩ ꯑꯇꯩ ꯀꯣꯔꯣꯛ ꯀꯣꯔꯣꯛ ꯑꯣꯠꯇꯨꯅ ꯌꯦꯡꯂꯤ꯫ ꯅꯨꯡꯊꯤꯜ ꯆꯥꯏꯕꯤꯒꯤ ꯇꯨꯡ ꯏꯜꯂꯛꯄꯅ ꯃꯥꯁꯨ ꯉꯁꯤꯗꯤ ꯃꯃꯥꯏ ꯃꯃꯤꯠ ꯃꯐꯤ ꯃꯔꯣꯜ ꯈꯔ ꯀꯦꯖꯔꯛꯏ꯫ ꯌꯥꯝꯂꯕ ꯁꯝꯂꯥꯡꯗꯨꯁꯨ ꯃꯅꯤꯡ ꯇꯝꯅ ꯊꯥꯗꯣꯛꯂꯗꯨꯅ ꯐꯅꯦꯛ ꯑꯃ ꯁꯦꯠꯇꯨꯅ ꯋꯤꯂꯤꯌꯝꯒꯤ ꯅꯥꯀꯟꯗ ꯂꯦꯞꯄꯗꯣ ꯑꯆꯠ ꯑꯋꯣꯡꯁꯤꯡꯅ ꯐꯂꯞ ꯐꯂꯞ ꯌꯦꯡꯅꯩ꯫ ꯃꯇꯧꯗꯨꯗ ꯇꯣꯟ ꯋꯤꯂꯤꯌꯝꯗ ꯇꯞꯅ ꯍꯥꯏꯔꯛꯏ, "ꯁꯥꯍꯦꯕ ꯃꯆꯥꯁꯨ ꯃꯌꯥꯝ ꯄꯨꯟꯕ ꯌꯥꯎꯕꯤꯔꯨꯔꯣ꯫ ꯑꯩꯒꯨꯝꯕꯤ ꯑꯃꯅ ꯂꯦꯞꯃꯤꯟꯅꯕꯗ ꯃꯤꯁꯤꯡꯅ ꯉꯛꯇꯨꯅ ꯌꯦꯡꯂꯤꯕꯁꯦ ꯑꯩꯕꯨ ꯅꯠꯇꯦ, ꯁꯥꯍꯦꯕ ꯃꯆꯥꯕꯨꯅꯤ꯫" "ꯌꯦꯡꯕ ꯅꯠꯇꯦ, ꯖꯁ ꯇꯧꯕꯅꯤ꯫ ꯃꯅꯤꯄꯨꯔꯗꯗꯤ ꯅꯨꯄꯤ ꯅꯨꯄꯥ ꯆꯠꯃꯤꯟꯅꯕ ꯌꯥꯗꯦ, ꯃꯣꯏꯅ ꯖꯁ ꯇꯧꯏ꯫" "ꯑꯣꯏꯅꯤꯡꯕ ꯑꯣꯏꯔꯁꯨ, ꯑꯗꯨꯕꯨ ꯑꯩꯈꯣꯏꯅ ꯍꯦꯛꯇ ꯁꯦꯝꯂꯨꯕ ꯉꯝꯂꯣꯏꯗ꯫ ꯉꯁꯤꯗꯤ ꯋꯥꯔꯤꯁꯨ ꯌꯥꯝ ꯁꯥꯈ꯭ꯔꯦ, ꯃꯇꯨꯡ ꯎꯅꯕꯒꯤ ꯈꯔꯁꯨ ꯊꯝꯂꯁꯦ꯫" ꯋꯤꯂꯤꯌꯝ ꯅꯣꯛꯐꯦꯠ ꯇꯧꯏ꯫ ꯇꯣꯟꯁꯨ ꯅꯥꯛ ꯌꯦꯠ ꯂꯩꯗꯨꯅ ꯀꯅꯥꯒꯨꯝꯕ ꯑꯃꯕꯨ ꯊꯤꯔꯛꯏ꯫ ꯍꯥꯏꯅ ꯍꯥꯏꯅ ꯃꯈꯣꯏꯗꯒꯤ ꯈꯔ ꯂꯥꯞꯅ ꯂꯦꯞꯂꯤꯕꯗꯨ ꯎꯔꯦ꯫ ꯃꯤ ꯌꯥꯝ ꯇꯤꯜꯂꯕꯁꯨ ꯊꯤꯕꯗ ꯊꯣꯏꯅ ꯋꯥꯔꯨꯗꯦ꯫ ꯑꯉꯥꯡꯕ ꯒꯨꯂꯥꯞꯀꯤ ꯂꯩꯀꯣꯜꯗ ꯃꯌꯥꯏꯗ ꯇꯔꯛ ꯇꯔꯛ ꯃꯊꯟꯗ ꯍꯧꯕ ꯂꯁꯤꯡ ꯄꯥꯝꯕꯤꯒꯨꯝ ꯏꯇꯣꯞ ꯇꯣꯞꯅ, ꯄꯨꯝꯇꯣꯞ ꯇꯣꯞꯅ ꯇꯣꯉꯥꯟꯅ ꯄꯣꯞ ꯇꯥꯏ꯫ ꯏꯃꯝ ꯃꯝꯕ ꯍꯤꯒꯣꯛ ꯃꯆꯨꯗ ꯁꯦꯠꯂꯤꯕ ꯀꯣꯠ ꯁꯨꯠ ꯑꯗꯨꯅ ꯅꯨꯄꯥꯗꯨꯒꯤ ꯂꯦꯝꯖꯕꯒꯤ ꯃꯒꯨꯟ ꯍꯥꯞꯀꯠꯂꯤ꯫ ꯀꯣꯠꯇꯨ ꯏꯍꯥꯡ ꯍꯥꯡꯗꯣꯛꯇꯦ꯫ ꯄꯨꯛꯆꯦꯞꯇ ꯄꯔꯦꯡ ꯄꯥꯜꯂꯤꯕ ꯕꯇꯟꯁꯤꯡ ꯑꯗꯨꯗ ꯃꯐꯝ ꯆꯥꯅ ꯆꯥꯅ ꯄꯥꯟꯁꯤꯜꯂꯤ꯫ ꯃꯈꯨꯠ ꯑꯅꯤ ꯇꯨꯡꯗ ꯄꯨꯜꯂꯒ ꯂꯦꯞꯂꯤ꯫ ꯁꯥꯍꯦꯕꯁꯤꯡꯒꯤ ꯃꯆꯥꯅꯨꯄꯤ ꯕ꯭ꯔꯤꯇꯤꯁ ꯂꯩꯁꯥꯕꯤꯁꯤꯡꯅ ꯃꯃꯥꯡꯗ ꯍꯟꯒꯠ ꯍꯟꯗ ꯆꯠꯇꯨꯅ ꯃꯩꯔꯥꯕꯒꯤ ꯑꯦꯇꯦꯟꯁꯟ ꯂꯧꯅꯕ ꯍꯣꯠꯅꯩ꯫ ꯃꯌꯥꯝꯗꯨ ꯁꯨꯞꯅ ꯌꯦꯡꯂꯝꯂꯒ ꯇꯞꯅ ꯂꯥꯛꯇꯨꯅ ꯇꯨꯡꯂꯣꯝꯗꯒꯤ ꯁꯠ ꯐꯥꯎꯖꯤꯜꯂꯛꯂꯒ ꯂꯦꯞꯂꯒ ꯀꯧꯏ, "ꯌꯥꯝꯕꯣ, ꯏꯊꯟꯗ ꯂꯦꯞꯂꯗꯤ ꯀꯩꯗꯧꯔꯦ?" ꯃꯩꯔꯥꯕꯁꯨ ꯑꯣꯟꯊꯣꯔꯛꯄꯅꯤ, ꯇꯣꯟ ꯑꯣꯏꯔꯝꯕꯗꯨꯗ ꯅꯣꯛꯐꯦꯠ ꯇꯧꯏ꯫ "ꯃꯅꯨꯡꯁꯤ ꯂꯥꯡꯃꯜꯂꯦ, ꯍꯩꯅꯗꯗꯨꯅ ꯊꯣꯛꯂꯛꯄꯅꯤ꯫ ꯏꯅꯦꯝꯁꯤ ꯃꯅꯨꯡꯗ ꯂꯩꯍꯧꯕꯅꯤ꯫" ꯇꯣꯟ ꯃꯃꯥꯏ ꯇꯞꯅ ꯅꯣꯟꯊꯈꯤ꯫ "ꯅꯅꯥꯛꯇ ꯉꯥꯏꯍꯥꯛ ꯂꯦꯞꯄꯁꯤꯗ ꯑꯩꯕꯨ ꯇꯥꯜꯂꯤꯕ꯭ꯔꯥ, ꯌꯥꯝꯕꯣ?" "ꯑꯩꯕꯨ ꯄꯨꯛ ꯌꯥꯝ ꯐꯠꯇꯕ ꯅꯨꯄꯥ ꯑꯣꯏꯅꯁꯨ ꯈꯟꯒꯅꯨꯗ꯫ ꯏꯅꯦꯝꯁꯤꯅ ꯅꯪ ꯊꯤꯔꯝꯒꯗ꯭ꯔꯥ ꯈꯟꯕꯅꯤ꯫ ꯉꯥꯏꯈꯣ, ꯋꯥꯔꯤꯁꯤ ꯊꯝꯈꯤꯁꯤ꯫ ꯑꯉꯥꯡꯗꯤ ꯀꯝꯗꯧꯔꯤ? ꯃꯁꯥ ꯀꯩꯁꯨ ꯇꯧꯗꯦꯀꯣ?" ꯇꯣꯟ ꯀꯣꯆꯤ ꯀꯣꯜꯂꯛꯏ꯫ "ꯇꯧꯗꯦ꯫ ꯑꯩꯈꯣꯏꯒꯤ ꯊꯣꯛꯄ ꯍꯤꯡꯖꯔꯤ꯫ ꯑꯉꯝꯕꯁꯤꯡꯒꯤ ꯃꯆꯤꯡ ꯂꯥꯛꯄ ꯅꯨꯃꯤꯠꯇ ꯁꯤꯔꯒꯗꯕ ꯑꯄꯤꯛꯄ ꯄꯨꯟꯁꯤꯅꯤ꯫ ꯁꯤꯕ ꯉꯥꯏꯗꯨꯅ ꯍꯤꯡꯖꯔꯤ꯫" ꯃꯇꯧ ꯈꯪꯕꯅ ꯃꯩꯔꯥꯕ ꯑꯃꯨꯛꯁꯨ ꯅꯨꯡꯉꯥꯏꯇꯦ꯫ ꯀꯤꯔꯝꯒꯗ꯭ꯔꯥ ꯈꯟꯗꯅ ꯊꯦꯝꯕꯤꯔꯛꯏ, ꯇꯣꯟꯕꯨ ꯐꯜꯂꯞ ꯌꯦꯡꯂꯒ꯫ "ꯀꯩꯁꯨ ꯇꯧꯔꯣꯏ꯫ ꯌꯨꯝꯗꯨꯗ ꯅꯈꯣꯏꯈꯛ ꯂꯩꯔꯁꯨ, ꯅꯈꯣꯏꯕꯨ ꯅꯇꯨ ꯅꯃꯥꯟ ꯇꯦꯛꯇꯅꯕ ꯁꯦꯟꯅꯔꯤꯕ ꯅꯕꯨꯡ ꯅꯧꯄ꯭ꯋꯥ ꯌꯥꯝ ꯂꯩꯕꯅꯤ꯫ ꯑꯩ ꯈꯪꯉꯤ, ꯅꯪ ꯑꯩꯉꯣꯟꯗ ꯋꯥꯔꯧꯔꯝꯒꯅꯤ꯫ ꯑꯗꯨꯕꯨ ꯑꯩꯒꯤ ꯑꯔꯣꯟꯕ ꯄꯨꯝꯅꯃꯛ ꯅꯪꯅ ꯍꯦꯟꯅ ꯈꯪꯂꯤꯕꯗꯨꯅꯤ꯫ ꯅꯥꯎꯕꯒꯤ ꯃꯇꯥꯡꯗꯨꯗ ꯑꯩꯅ ꯅꯟꯗꯔꯥꯖ ꯑꯃꯗꯤ ꯃꯥꯒ ꯃꯔꯤ ꯂꯩꯅꯕ ꯃꯤꯁꯤꯡꯗ ꯍꯦꯛꯇ ꯐꯣꯡꯅ ꯁꯤꯡꯅꯔꯨꯕ ꯌꯥꯕ ꯃꯇꯝ ꯑꯣꯏꯗ꯭ꯔꯤ꯫ ꯃꯈꯣꯏꯒꯤ ꯃꯇꯝ ꯂꯥꯛꯈꯤꯅꯤ꯫" ꯇꯣꯟ ꯈꯣꯟꯖꯦꯜ ꯅꯤꯛꯂꯛꯏ꯫ "ꯃꯇꯝ ꯂꯥꯛꯈꯤꯅꯤ, ꯂꯥꯛꯈꯤꯅꯤ ꯍꯥꯏꯗꯨꯅ ꯀꯌꯥꯝ ꯀꯨꯏꯅ ꯈꯥꯡꯈꯤꯅꯤ? ꯆꯨꯝꯃꯤ, ꯑꯩ ꯌꯥꯝꯕꯨꯡꯒꯤ ꯑꯔꯣꯟꯕ ꯄꯨꯝꯅꯃꯛ ꯈꯪꯉꯤ꯫ ꯌꯥꯝꯕꯨꯡꯒꯤ ꯃꯪꯂꯥꯟ ꯃꯨꯟꯅ ꯈꯪꯉꯤ꯫ ꯑꯗꯨꯕꯨ ꯅꯣꯡꯃꯗꯤ ꯏꯅꯤꯡꯇꯝꯅ ꯍꯤꯡꯂꯛꯈꯤꯅꯤ ꯈꯟꯅ ꯌꯥꯝꯕꯨꯡꯒꯤ ꯃꯇꯝ ꯂꯥꯛꯈꯤꯅꯤ ꯍꯥꯏꯕ ꯋꯥꯍꯩꯗꯣ ꯊꯥꯖꯗꯨꯅ ꯍꯤꯡꯂꯛꯄꯗꯣ, ꯉꯁꯤꯗꯤ ꯋꯥꯍꯩꯗꯨꯒꯤ ꯃꯒꯨꯟ ꯌꯥꯎꯗ꯭ꯔꯦ, ꯃꯔꯝ ꯂꯩꯇ꯭ꯔꯦ꯫ ꯌꯥꯝꯕꯨꯡꯅ ꯏꯆꯤꯜ ꯏꯄ꯭ꯋꯥꯒꯤ ꯃꯥꯏꯀꯩ ꯌꯦꯡꯕꯤꯗ꯭ꯔꯒ ꯋꯥꯍꯩꯗꯨꯒꯤ ꯃꯒꯨꯟꯕꯨ ꯀꯔꯤꯅꯣ?" "ꯑꯩꯅ ꯃꯇꯝ ꯂꯥꯛꯈꯤꯅꯤ ꯍꯥꯏꯕꯗꯣ ꯆꯅꯦꯅꯔꯤꯕ ꯃꯌꯥꯝꯁꯤ ꯂꯣꯏꯔꯛꯄ ꯃꯇꯝꯗꯨꯕꯨꯅꯤ꯫ ꯅꯪꯅ ꯍꯥꯏꯕ ꯆꯨꯝꯃꯤ꯫ ꯑꯩ ꯅꯈꯣꯏ ꯑꯅꯤꯕꯨ ꯍꯥꯟꯅꯒꯨꯝ ꯌꯦꯡꯁꯤꯟꯕ ꯉꯝꯗ꯭ꯔꯦ꯫ ꯐꯅꯃꯛ ꯌꯦꯛꯅꯕꯒꯤ ꯃꯆꯥꯅꯤ, ꯑꯩꯅ ꯍꯟꯅ ꯌꯦꯡꯅꯤꯡꯗꯦ ꯍꯥꯏꯗꯨꯅꯁꯨ ꯃꯤꯒꯤ ꯃꯤꯠꯌꯦꯡꯗꯗꯤ ꯑꯩ ꯅꯨꯄꯤ ꯂꯩꯔꯕ ꯅꯨꯄꯥꯅꯤ꯫ ꯃꯁꯤ ꯈꯪꯅ ꯈꯪꯅ ꯑꯩꯅ ꯍꯥꯟꯅꯒꯨꯝ ꯄꯟꯈꯥꯏꯖꯝꯗ ꯇꯣꯏꯅ ꯂꯥꯛꯇꯨꯅ ꯍꯥꯟꯅꯒꯨꯝ ꯅꯪꯒ ꯃꯔꯨꯞ ꯁꯥꯟꯅꯔꯕꯗꯤ ꯑꯩꯍꯥꯛꯁꯤ ꯈ꯭ꯋꯥꯏꯗꯒꯤ ꯖꯥꯠ ꯇꯥꯕ ꯃꯄꯨꯔꯣꯏꯕ ꯑꯣꯏꯒꯅꯤ꯫ ꯑꯩꯗ ꯅꯠꯇ ꯅꯪꯕꯨꯁꯨ ꯊꯤꯅ ꯉꯥꯡꯒꯅꯤ꯫ ꯑꯗꯨꯕꯨ ꯅꯆꯤꯜ ꯅꯅꯥꯎꯒꯤ ꯑꯋꯥꯠꯄ ꯂꯩꯍꯜꯂꯣꯏ꯫ ꯑꯩ ꯂꯥꯛꯇ꯭ꯔꯕꯁꯨ ꯃꯤ ꯊꯥꯔꯛꯇꯨꯅ ꯅꯣꯏꯒꯤ ꯑꯋꯥꯠ ꯑꯄꯥ ꯇꯠꯇꯅ ꯍꯪꯒꯦ ꯈꯟꯕꯅꯤ꯫" ꯅꯨꯡꯁꯤꯅꯕꯨ ꯌꯦꯡꯂꯤꯕ ꯃꯤꯠꯌꯦꯡꯂ, ꯀꯔꯤ ꯑꯊꯨꯞꯄ ꯋꯥ ꯊꯝꯗꯨꯅ ꯃꯔꯝ ꯑꯗꯨꯒꯤ ꯃꯔꯨꯝꯗꯒꯤ ꯌꯦꯡꯂꯛꯄ ꯃꯤꯠꯌꯦꯡꯅ ꯇꯣꯟꯅ ꯃꯩꯔꯥꯕꯕꯨ ꯌꯥꯝ ꯅꯨꯡꯁꯤꯅ ꯑꯃꯗꯤ ꯁꯣꯟꯊꯅ ꯌꯦꯡꯂꯤ꯫ ꯅꯨꯡꯉꯥꯏꯇꯕ ꯄꯨꯝꯅꯃꯛ ꯇꯨꯡ ꯑꯣꯏꯅꯔꯝꯂꯒ ꯈꯨꯝꯃꯤ꯫ "ꯌꯥꯝꯕꯨꯡꯅ ꯍꯣꯡꯅꯤꯡꯕ ꯁꯛꯂꯣꯟ ꯍꯣꯡꯈ꯭ꯔꯕꯁꯨ ꯃꯁꯤꯃꯛꯇꯪ ꯀꯥꯎꯕꯤꯒꯅꯨ꯫ ꯃꯇꯝ ꯄꯨꯝꯅꯃꯛꯇ ꯑꯩꯗꯤ ꯌꯥꯝꯕꯨꯡꯒꯤ ꯃꯤꯅꯤ꯫ ꯑꯁꯣꯟꯕ ꯏꯆꯤꯜ ꯏꯄ꯭ꯋꯥꯕꯨ ꯍꯨꯟꯗꯣꯛꯄꯤꯒꯅꯨ꯫ ꯅꯥꯎꯕꯅ ꯅꯨꯡꯇꯤꯒꯤ ꯌꯦꯡꯂꯤꯕ ꯃꯥꯏꯀꯩꯁꯦ ꯀꯅꯥꯒꯤꯅꯣ ꯍꯥꯏꯕ ꯌꯥꯝꯕꯨꯡꯅ ꯇꯠꯇꯅ ꯅꯤꯡꯁꯤꯡꯕꯤꯌꯨ꯫ ꯇꯤꯟ ꯆꯪꯂꯕ ꯃꯍꯤꯛꯁꯤꯡꯁꯤꯕꯨ ꯆꯞ ꯆꯥꯕ ꯄꯔꯥ ꯇꯝꯕꯤꯔꯝꯂꯒ ꯌꯥꯝꯕꯨꯡꯅ ꯏꯅꯥꯛꯇ ꯂꯥꯛꯇꯨꯅ ꯍꯥꯟꯅꯒꯨꯝ ꯃꯔꯨꯞ ꯁꯥꯟꯅꯕꯒꯤ ꯃꯇꯝꯗꯣ ꯑꯩ ꯅꯨꯃꯤꯠ ꯈꯨꯗꯤꯡ ꯈꯨꯠ ꯊꯦꯛꯇꯨꯅ ꯉꯥꯏꯖꯔꯤ" ꯍꯥꯏꯔꯝꯂꯒ ꯆꯠꯈ꯭ꯔꯦ꯫ ꯆꯪꯈ꯭ꯔꯦ ꯃꯅꯦꯝꯁꯤꯒꯤ ꯃꯅꯥꯛꯇ꯫ ꯃꯩꯔꯥꯕꯗꯤ ꯃꯀꯣꯛ ꯄꯣꯛꯈꯥꯏꯒꯗꯧꯔꯦ꯫ ꯃꯥꯒꯤ ꯋꯥꯈꯜꯗ ꯍꯥꯞꯆꯤꯜꯂꯤꯕ ꯋꯥꯔꯤꯁꯦ ꯃꯔꯣꯜ ꯃꯔꯣꯜꯅꯤ꯫ ꯑꯗꯨꯕꯨ ꯃꯊꯥ ꯁꯥꯔꯤꯉꯩ ꯆꯩꯔꯛ ꯑꯣꯏꯕꯅꯔꯥ, ꯇꯣꯟꯒꯤ ꯋꯥꯍꯩꯗꯨ ꯊꯃꯣꯏ ꯃꯅꯨꯡ ꯆꯪꯂꯝꯗꯅ ꯃꯊꯥ ꯁꯥꯕꯔꯣꯝꯗ ꯑꯣꯏꯅ ꯄꯨꯈ꯭ꯔꯦ꯫ ꯇꯥꯟꯖꯥꯗꯨꯗ ꯕꯣꯏꯗꯣ ꯑꯃꯨꯛ ꯐꯥꯎꯖꯤꯜꯂꯛꯏ ꯍꯨꯠ꯫ ꯉꯁꯤꯗꯤ ꯑꯅꯤꯗꯣ ꯈꯛꯇ ꯉꯥꯏꯔꯦ, ꯔꯣꯕꯔꯠ ꯀꯁꯥꯔ ꯆꯠꯈꯤ꯫ ꯂꯤꯑꯣꯗꯤ ꯃꯥꯒꯤ ꯊꯣꯛꯄ ꯃꯣꯟꯗ꯭ꯔꯪ ꯑꯃꯗ ꯂꯩꯈ꯭ꯔꯕ꯭ꯔꯥ ꯃꯁꯛ ꯃꯁꯥ ꯎꯗꯦ꯫ ꯎꯖꯥꯎ ꯃꯈꯣꯡꯗꯨꯗ ꯂꯦꯞꯂꯒ ꯃꯤ ꯌꯦꯡꯂꯤꯕ ꯅꯨꯄꯥ ꯑꯅꯤꯗꯣ ꯆꯨꯝꯅ ꯌꯦꯡꯕ ꯅꯠꯇꯦ, ꯃꯤꯒꯤ ꯆꯤꯇ꯭ꯔ ꯀꯨꯞꯇ꯭ꯔ ꯌꯦꯡꯕꯅꯤ ꯍꯥꯏꯅ ꯍꯥꯏꯅ ꯕꯣꯏꯅ ꯑꯃꯨꯛ ꯍꯥꯏꯔꯛꯏ꯫ "ꯑꯁꯨꯛ ꯏꯪꯈ꯭ꯔꯕ ꯀꯪꯂꯥ ꯀꯣꯅꯨꯡꯁꯤ ꯁꯥ ꯃꯌꯥꯝꯁꯤꯒꯤ ꯁꯥꯟꯅ ꯌꯨꯅꯩꯐꯝ ꯍꯦꯛ ꯑꯣꯏꯗꯀꯣ꯫ ꯂꯥꯏꯐꯝꯁꯤꯡꯁꯤꯁꯨ ꯃꯣꯏꯅ ꯊꯨꯒꯥꯏ ꯊꯨꯒꯥꯏꯗꯅ ꯃꯣꯏꯒꯤ ꯂꯩꯐꯝ ꯁꯥꯖꯤꯜꯂꯤ꯫ ꯃꯣꯏꯁꯤꯗꯤ ꯁꯤꯐꯝ ꯆꯥꯗꯅ ꯁꯤꯔꯒ ꯍꯦꯛ ꯈꯪꯗꯧꯅꯤ꯫ ꯁꯤꯐꯥꯏ ꯃꯔꯛꯇ ꯃꯩꯇꯩ ꯃꯆꯥꯁꯨ ꯌꯥꯎꯔꯤ꯫ ꯃꯣꯏ ꯀꯣꯛ ꯃꯅꯨꯡꯁꯤꯗ ꯆꯪꯂꯒ ꯌꯦꯡꯕꯗ ꯒꯙꯥ ꯄꯔꯦꯡ ꯎꯁꯣꯞ ꯆꯥꯔꯝꯗꯧ ꯃꯥꯜꯂꯤ꯫" ꯕꯣꯏꯒꯤ ꯋꯥꯍꯩꯗ ꯃꯩꯔꯥꯕ ꯅꯣꯛꯏ꯫ "ꯁꯤꯃꯁꯨ ꯀꯣꯂꯣꯅꯤꯌꯦꯜ ꯏꯔꯥꯅ ꯐ꯭ꯌꯨꯆꯔꯗ ꯄꯤꯒꯗꯕ ꯅꯦꯒꯦꯇꯤꯚ ꯏꯝꯄꯦꯛꯅꯤ꯫ ꯑꯩꯈꯣꯏꯒꯤ ꯍꯛ ꯃꯠꯂꯒ ꯑꯩꯈꯣꯏꯗ ꯄꯩꯁꯥꯒꯤ ꯗꯔꯀꯥꯔ ꯂꯩꯍꯜꯂꯅꯤ꯫ ꯁꯦꯜ ꯄꯥꯏꯗꯕꯒꯤ ꯃꯍꯥꯎ ꯈꯪꯂꯕ ꯃꯤꯗꯣ ꯈꯟꯒꯠꯂꯒ ꯃꯈꯨꯠꯇ ꯈꯨꯠꯂꯥꯏ ꯄꯤꯁꯤꯟꯕ, ꯄꯩꯁꯥ ꯄꯤꯁꯤꯟꯕ, ꯑꯗꯨꯒ ꯏ ꯃꯁꯦꯜ ꯍꯥꯠꯂꯨꯅꯕ ꯂꯩꯕꯥꯛ ꯉꯥꯛꯄꯒꯤ ꯃꯤꯡꯗ ꯕ꯭ꯔꯤꯇꯤꯁꯅ ꯁꯦꯝꯕ ꯈꯨꯠꯁꯦꯝꯅꯤꯗꯅ꯫ ꯏꯟꯗꯤꯄꯦꯟꯗꯦꯟꯁ ꯐꯪꯂꯒ ꯑꯃꯨꯛ ꯃꯇꯝꯗꯨꯒꯤ ꯄꯋꯥꯔ ꯂꯩꯔꯦ ꯈꯟꯕ ꯂꯩꯕꯥꯛꯁꯤꯡꯅ ꯃꯇꯧ ꯇꯝꯂꯛꯈꯤꯗꯣꯏꯅꯤ꯫ ꯑꯣꯟꯊꯣꯛꯄꯅꯤꯗꯀꯣ ꯇꯧꯗꯧꯁꯦ꯫ ꯁꯥꯍꯦꯕ ꯇꯨꯝꯅ ꯍꯥꯠꯇ꯭ꯔꯤꯉꯩ ꯃꯅꯤꯄꯨꯔ ꯌꯣꯜꯂꯒ ꯆꯥꯗꯧꯕ ꯃꯅꯤꯄꯨꯔꯤꯁꯤꯡꯁꯤ ꯍꯥꯟꯅ ꯍꯥꯠꯅꯕ ꯑꯣꯏꯅ ꯁꯤꯜꯂꯗ꯭ꯔꯥ ꯈꯪꯗꯦ꯫ ꯃꯣꯏ ꯂꯩꯔꯤꯈꯩ ꯀꯪꯂꯥ ꯀꯣꯅꯨꯡꯗ ꯐꯤꯔꯥꯟ ꯃꯈꯜ ꯃꯈꯜ ꯌꯣꯜꯂꯛꯈꯤꯅꯤ꯫ ꯃꯍꯥ ꯕꯗꯃꯥꯁ ꯉꯥꯛꯇꯅꯤ꯫" ꯃꯩꯔꯥꯕ ꯅꯣꯛꯅꯤꯡꯗꯅ ꯅꯣꯛꯏ꯫ ꯀꯣꯠꯀꯤ ꯈꯨꯗꯥꯡꯗꯨ ꯍꯥꯏꯐꯦꯠ ꯍꯥꯏꯒꯠꯂꯒ ꯁꯤꯔꯤꯕ ꯘꯔꯤꯗꯨꯗ ꯄꯨꯡ ꯌꯦꯡꯂꯤ꯫ ꯑꯗꯨꯕꯨ ꯃꯇꯝꯗꯨ ꯈꯖꯤꯛꯇꯪ ꯂꯩꯁꯤꯜꯂꯝꯂꯦ꯫ ꯃꯥ ꯌꯨꯝ ꯆꯠꯅꯤꯡꯂꯛꯏ꯫ ꯑꯗꯨꯅ ꯃꯃꯥꯁꯤꯕꯨ ꯊꯤꯔꯛꯏ꯫ ꯃꯗꯧꯗꯤ ꯂꯥꯛꯇꯦ ꯍꯥꯏꯕ ꯈꯪꯂꯦ꯫ ꯃꯅꯦꯝ ꯃꯟꯗꯣꯟ ꯂꯩꯔꯕꯁꯨ ꯃꯩꯔꯥꯕ ꯃꯃꯥꯕꯨ ꯅꯤꯡꯁꯤꯡꯂꯛꯏ꯫ ꯃꯔꯝꯗꯤ ꯁꯨꯗꯦ ꯑꯁꯤꯒꯨꯝꯕꯁꯤ ꯀꯌꯥ ꯍꯩꯅꯗꯦ ꯍꯥꯏꯕ ꯃꯥ ꯃꯨꯟꯅ ꯈꯪꯏ꯫ ꯃꯐꯝ ꯑꯗꯨꯗ ꯂꯦꯞꯂꯒ ꯊꯤꯔꯤꯕꯗꯨꯅ ꯃꯃꯥꯅꯤ꯫ ꯑꯗꯨꯕꯨ ꯃꯥꯒꯤ ꯃꯤꯠꯌꯦꯡ ꯐꯥꯈꯤꯕꯤ ꯑꯗꯨꯅ ꯑꯃꯅꯤ꯫ ꯃꯤꯠꯌꯦꯡ ꯑꯗꯣ ꯈ꯭ꯔꯛ ꯈ꯭ꯔꯛ ꯂꯥꯛꯁꯤꯟꯈꯤ꯫ ꯀꯣꯇꯦꯖ ꯑꯗꯨꯒꯤ ꯃꯃꯥꯡꯗ ꯂꯩꯔꯤꯕ ꯂꯣꯟ ꯃꯇꯦꯛꯇꯨꯗ ꯂꯦꯞꯂꯝꯃꯤ꯫ ꯍꯋꯥꯏ ꯃꯨꯕꯤ ꯃꯄꯥꯜ ꯃꯆꯨꯗ ꯃꯌꯦꯛ ꯅꯥꯏꯕꯤ ꯑꯃ ꯁꯦꯠꯂꯤ꯫ ꯏꯅꯞ ꯅꯞꯅ ꯈ꯭ꯋꯥꯡ ꯌꯧꯕ ꯑꯃꯨꯕ ꯐꯨꯔꯤꯠ ꯑꯃ ꯂꯤꯠꯂꯤ꯫ ꯏꯄꯥ ꯄꯥꯕ ꯉꯧꯔꯨꯅꯕ ꯃꯆꯨꯗ ꯃꯄꯥꯜ ꯀꯔꯤꯁꯨ ꯍꯛꯇꯕ ꯋꯥꯡꯈꯩ ꯐꯤ ꯑꯃ ꯀꯣꯛ ꯈꯨꯝꯂꯞ ꯅꯪꯒꯟ ꯀꯣꯟꯁꯤꯟꯗꯨꯅ ꯏꯜꯂꯒ ꯃꯥꯡꯗ ꯇꯥꯕ ꯑꯣꯏꯒꯤ ꯁꯔꯨꯛ ꯃꯈꯨꯠꯅ ꯍꯥꯏꯐꯦꯠ ꯄꯥꯏꯁꯤꯜꯂꯤ꯫ ꯉꯥꯡꯂꯩꯅꯕ ꯌꯥꯝꯂꯕ ꯁꯝꯂꯥꯡ ꯑꯗꯣ ꯇꯨꯡꯗ ꯄꯨꯟꯅ ꯄꯨꯟꯈ꯭ꯔꯒ ꯅꯦꯝꯇꯛꯅ ꯆꯥꯎꯅ ꯁꯝꯕꯨꯜ ꯇꯥꯈ꯭ꯔꯦ꯫ ꯃꯥꯏꯊꯣꯡꯗ ꯑꯀꯦ ꯑꯃꯧꯒꯤ ꯑꯣꯏꯕ ꯃꯆꯨ ꯑꯃꯠꯇ ꯎꯗꯦ꯫ ꯁꯨꯞꯅꯇꯒꯤ ꯆꯟꯗꯣꯜ ꯑꯗꯨ ꯈꯛꯇꯅꯤ ꯑꯇꯨꯝꯕ ꯅꯥꯇꯣꯟꯗ ꯁꯥꯡꯅ ꯊꯤꯜꯂꯝꯕ꯫ ꯅꯤꯡꯊꯦꯝ ꯀꯣꯂꯨꯞꯀꯤ ꯃꯧꯅꯤ ꯍꯥꯏꯗꯨꯅ ꯂꯩꯖꯕꯤ ꯎꯠꯇꯨꯅ ꯑꯔꯩꯕ ꯁꯅꯥ ꯁꯤꯔꯛꯇꯦ꯫ ꯁꯨꯞꯅꯇꯒꯤ ꯈꯧꯔꯤꯗ ꯕꯣꯀꯨꯜ ꯄꯔꯦꯡ ꯑꯃꯈꯛꯁꯤ꯫ ꯂꯦꯞꯅ ꯂꯦꯞꯅ ꯅꯥꯀꯟꯗ ꯄꯔꯦꯡ ꯊꯥꯔꯤꯕ ꯂꯩ ꯁꯥꯠꯇꯕ ꯀꯕꯣꯛꯂꯩ ꯃꯅꯥ ꯑꯗꯣ ꯃꯇꯣꯟꯒꯤ ꯁꯔꯨꯛ ꯈꯔ ꯃꯅꯥ ꯌꯥꯎꯅ ꯊꯠꯂꯒ ꯁꯝꯖꯤꯗ ꯀꯤꯠ ꯅꯝꯁꯤꯟꯈꯤ꯫ ꯃꯅꯥꯛꯇ ꯂꯦꯞꯂꯝꯕ ꯋꯤꯂꯤꯌꯝꯅ ꯅꯨꯄꯤꯗꯨꯒꯤ ꯐꯤꯖꯤ ꯄꯥꯏꯗꯨꯅ ꯀꯔꯤꯅꯣꯃ ꯌꯦꯡꯂꯤꯕ ꯑꯗꯨ ꯎꯕꯗ ꯂꯥꯞꯅ ꯌꯦꯡꯂꯝꯕ ꯃꯩꯔꯥꯕ ꯄꯤꯁꯨꯝ ꯈꯪꯁꯨꯛ ꯁꯨꯛꯆꯤꯜꯂꯤ꯫ "ꯂꯦꯗꯤ ꯁꯅꯥ, ꯅꯪꯅ ꯏꯟꯕ ꯐꯤꯁꯤ ꯀꯩꯅꯣ? ꯅꯪꯗꯤ ꯁꯤ ꯄꯛꯆꯗꯦ꯫ ꯕ꯭ꯔꯤꯇꯤꯁ ꯒꯥꯎꯟ ꯁꯦꯠꯄꯅ ꯄꯛꯆꯩ꯫" "ꯀꯔꯤꯅꯣ ꯅꯪꯅ ꯉꯥꯡꯉꯤꯗꯨꯅ? ꯆꯨꯝꯅ ꯁꯦꯠꯍꯟꯅꯤꯡꯗꯕꯅꯤ ꯍꯥꯏꯌꯨ, ꯄꯛꯇꯦ ꯀꯥꯏꯗꯤ ꯍꯥꯏꯔꯛꯀꯅꯨ꯫ ꯐꯖꯔꯝꯕ ꯅꯁꯛꯇꯣ ꯑꯣꯒꯦ ꯇꯧꯏ꯫" ꯋꯤꯂꯤꯌꯝ ꯅꯣꯛꯏ꯫ "ꯁꯣꯔꯤ, ꯁꯣꯔꯤ, ꯑꯁꯦꯡꯕꯒꯤꯁꯨ ꯄꯛꯇꯕ ꯅꯠꯇꯦ꯫ ꯅꯪꯅ ꯁꯦꯠꯂꯗꯤ ꯂꯣꯏꯅ ꯄꯛꯏꯗ꯫ ꯑꯗꯣ ꯅꯪꯅ ꯏꯟꯕ ꯐꯤꯁꯤ ꯀꯔꯤ ꯀꯧꯏ? ꯌꯥꯝ ꯐꯖꯩ, ꯑꯩꯁꯨ ꯂꯩꯒꯦ꯫" "ꯀꯔꯤꯅꯣ ꯃꯤ ꯑꯉꯥꯎꯕ ꯅꯪꯅ ꯉꯥꯡꯉꯤꯗꯨꯕꯣ? ꯁꯤꯗꯤ ꯅꯨꯄꯤꯒꯤ ꯐꯤꯅꯤ꯫ ꯅꯨꯄꯤꯒꯤ ꯐꯤꯁꯦ ꯅꯪ ꯏꯟꯒꯦ ꯍꯥꯏꯕ꯭ꯔꯥ? ꯏꯟꯗ ꯌꯥꯗꯦ ꯍꯥꯏꯔꯒꯅ ꯅꯨꯄꯤ ꯑꯣꯟꯊꯣꯛꯑꯒ ꯏꯜꯂꯨ꯫ ꯅꯪꯒꯤ ꯈꯨꯠꯁꯨ ꯍꯥꯟꯅꯒ ꯃꯥꯟꯅꯗꯦ꯫ ꯒ꯭ꯂꯣꯚꯁ ꯑꯗꯨꯝ ꯎꯞꯄꯗꯥꯏ? ꯒ꯭ꯂꯣꯚꯁ ꯄꯥꯝꯗꯕꯒꯤꯔꯥ ꯕ꯭ꯔꯦꯁꯂꯦꯠ ꯑꯣꯏꯅ ꯁꯤꯔꯤꯁꯦ?" "ꯃꯧ ꯑꯣꯏꯔꯗꯤ ꯁꯤꯅꯩꯌꯦ, ꯑꯗꯨꯅ ꯁꯤꯕꯅꯦ꯫ ꯑꯁꯦꯡꯕ ꯁꯅꯥꯒꯤ ꯈꯨꯖꯤꯅꯦ ꯈꯪꯉꯕ? ꯄꯩꯁꯥ ꯌꯥꯝ ꯆꯪꯉꯝꯗꯣꯔꯤ ꯄꯣꯠꯅꯤ ꯁꯥꯕꯗ꯫" ꯑꯁꯦꯡꯕ ꯁꯅꯥꯅꯦ ꯍꯥꯏꯕꯗꯨꯗ ꯋꯤꯂꯤꯌꯝ ꯏꯕꯦꯝꯃ ꯁꯅꯥꯒꯤ ꯃꯈꯨꯠꯇꯣ ꯇꯥꯞ ꯄꯥꯏꯈꯠꯂꯒ ꯈꯨꯖꯤꯗ ꯃꯨꯟꯅ ꯌꯦꯡꯉꯤ꯫ ꯍꯥꯟꯅꯗꯒꯤ ꯀꯔꯤꯁꯨ ꯈꯟꯗꯕꯅ ꯂꯥꯏꯖ ꯀꯔꯤꯁꯨ ꯍꯥꯏꯗꯦ꯫ ꯃꯥꯅ ꯍꯥꯏꯖꯗꯕꯒꯤ ꯋꯥꯅꯤ꯫ ꯁꯣꯝꯗ ꯀꯨꯝꯍꯩ ꯌꯦꯡꯂꯝꯕ ꯅꯨꯄꯥꯗꯨꯗꯤ ꯁꯣꯔ ꯈꯪꯇꯤꯡ ꯊꯤꯡꯉꯤ꯫ ꯅꯥꯀꯟꯗꯒꯤ ꯕꯣꯏꯅ ꯍꯥꯏꯔꯛꯏ, ꯃꯈꯨꯠꯇꯒꯤ ꯒ꯭ꯂꯥꯁ ꯑꯃ ꯄꯥꯏꯗꯨꯅ, "ꯁꯦ, ꯃꯣꯏ ꯌꯨꯁꯦ ꯑꯇꯥꯡꯕꯅꯤ, ꯊꯛꯇꯣꯛꯁꯤ꯫ ꯍꯨ ꯍꯥꯞꯄꯝꯃꯁꯨ ꯁꯤꯃ ꯊꯛꯄꯗ ꯀꯩꯁꯨ ꯁꯤꯔꯣꯏ꯫" ꯃꯩꯔꯥꯕ ꯂꯧꯗꯕ ꯇꯧꯗꯦ, ꯇꯥꯞ ꯂꯧꯔꯒ ꯊꯪꯅꯕ ꯃꯤꯀꯨꯞꯇ ꯅꯥꯀꯟꯗ ꯖ꯭ꯔꯣ ꯂꯥꯎꯅ ꯍꯩꯗꯣꯛꯏ꯫ ꯒ꯭ꯂꯥꯁꯇꯨ ꯑꯃꯨꯛ ꯕꯣꯏꯗ ꯄꯥꯏꯍꯜꯂꯝꯂꯒ ꯀꯣꯇꯦꯖ ꯃꯅꯥꯛ ꯇꯝꯅ ꯄ꯭ꯔꯕꯞ ꯆꯪꯁꯤꯜꯂꯤ꯫ ꯃꯥꯅ ꯆꯪꯁꯤꯜꯂꯛꯂꯐꯥꯎ ꯑꯅꯤꯗꯣ ꯈꯨꯖꯤ ꯌꯦꯡꯅꯔꯤ꯫ ꯍꯣꯏ ꯃꯥꯏ ꯍꯥꯏꯗ ꯋꯤꯂꯤꯌꯝꯅ ꯄꯥꯏꯔꯤꯕ ꯈꯨꯖꯦꯡ ꯑꯗꯣ ꯇꯥꯞ ꯃꯨꯜꯂꯒ ꯃꯥꯅ ꯑꯣꯏꯅ ꯄꯥꯏ꯫ ꯑꯗꯨꯒ ꯍꯥꯏꯔꯛꯏ ꯋꯤꯂꯤꯌꯝꯗ ꯃꯨꯟꯅ ꯌꯦꯡꯂꯒ, "ꯃꯤꯁꯇꯔ ꯋꯤꯂꯤꯌꯝ, ꯅꯪꯅ ꯑꯩꯒꯤ ꯆꯠꯅꯕꯤ ꯈꯪꯂꯝꯗꯕ ꯌꯥꯏ꯫ ꯃꯐꯝꯁꯤꯗꯗꯤ ꯅꯨꯄꯤꯒꯤ ꯈꯨꯠ ꯏꯔꯥꯏ ꯂꯥꯏꯅ ꯄꯥꯏꯅꯗꯦ꯫ ꯃꯗꯨ ꯑꯩꯈꯣꯏꯒꯤ ꯆꯠꯅꯕꯤꯗ ꯌꯥꯎꯗꯦ꯫" ꯋꯤꯂꯤꯌꯝ ꯅꯣꯛꯏ꯫ "ꯀꯩꯗꯧꯔꯦ ꯅꯤꯡꯊꯦꯝ? ꯐꯥꯔꯁ ꯇꯥꯏꯝꯁꯨ ꯅꯠꯇꯦ꯫ ꯅꯪꯅ ꯈꯪꯗꯕ ꯌꯥꯏ, ꯂꯦꯗꯤ ꯁꯅꯥꯒ ꯑꯩꯒꯗꯤ ꯒꯨꯗ ꯐ꯭ꯔꯦꯟꯅꯤ꯫" ꯃꯩꯔꯥꯕ ꯁꯣꯔ ꯍꯣꯟꯈꯤꯗ꯭ꯔꯦ, ꯄ꯭ꯔꯞ ꯄ꯭ꯔꯞ ꯊꯨꯅ ꯈꯨꯝꯂꯛꯏ꯫ "ꯂꯦꯗꯤ ꯁꯅꯥ ꯅꯠꯇꯦ, ꯅꯤꯡꯊꯦꯝ ꯀꯣꯂꯨꯞꯀꯤ ꯁꯤꯖꯅꯤ꯫ ꯃꯤꯡ ꯑꯅꯤꯁꯤꯒꯤ ꯑꯔꯊ ꯀꯨꯞꯅ ꯅꯩꯅꯔꯒ ꯂꯩꯁꯥꯔꯤꯉꯩꯗ ꯄꯥꯏꯕ ꯈꯨꯗꯥꯡꯗꯨꯒ ꯉꯁꯤ ꯅꯪꯅ ꯄꯥꯏꯔꯤꯕ ꯈꯨꯗꯥꯡꯁꯤꯒ ꯑꯅꯤꯒꯤ ꯗꯤꯐ꯭ꯔꯦꯟꯁ ꯈꯟꯗꯣꯛꯎ꯫ ꯃꯄꯨꯔꯣꯏꯕ ꯂꯩꯔꯕ ꯅꯨꯄꯤ ꯑꯃꯒꯤ ꯈꯨꯗꯥꯡ ꯄꯥꯏꯕ ꯑꯎꯕ ꯃꯤꯅ ꯅꯪꯕꯨ ꯆꯨꯝꯅ ꯉꯥꯡꯅꯔꯣꯏ꯫ ꯑꯗꯨꯒ ꯑꯩꯅꯁꯨ ꯄꯥꯝꯗꯦ ꯅꯪꯅ ꯑꯩꯒꯤ ꯅꯨꯄꯤꯒꯤ ꯈꯨꯗꯥꯡ ꯄꯥꯏꯕ꯫ ꯑꯩꯅ ꯄꯥꯝꯗꯦ, ꯋꯤꯂꯤꯌꯝ꯫" ꯄ꯭ꯔꯕꯞ ꯆꯪꯁꯤꯜꯂꯛꯂꯒ ꯇꯧꯔꯤꯕ ꯃꯇꯧꯗ ꯂꯥꯏꯖꯗꯤ ꯃꯨꯔꯇꯤ ꯑꯣꯏꯈ꯭ꯔꯦ꯫ ꯃꯩꯔꯥꯕ ꯋꯤꯂꯤꯌꯝꯗ ꯈꯥꯔꯞ ꯌꯦꯡꯂꯝꯂꯒ ꯅꯨꯄꯤꯗꯨꯒꯤ ꯈꯨꯗꯥꯡꯗꯨ ꯆꯤꯡꯂꯒ ꯄꯨꯏ꯫ ꯑꯅꯤꯗꯨ ꯋꯥ ꯉꯥꯡꯅꯗꯅ ꯐꯅ ꯁꯥꯡꯅ ꯆꯠꯊꯣꯔꯛꯂꯦ꯫ ꯉꯥꯏꯍꯥꯛꯀꯤ ꯃꯃꯥꯡꯗ ꯎꯠꯂꯤꯕ ꯃꯑꯣꯡ ꯉꯥꯡꯂꯤꯕ ꯑꯗꯣ ꯀꯅꯥꯒꯨꯝꯕ ꯑꯃꯅ ꯔꯤꯃꯣꯠ ꯄꯥꯏꯗꯨꯅ ꯃꯥꯕꯨ ꯀꯟꯇ꯭ꯔꯣꯜ ꯇꯧꯗꯨꯅ ꯇꯧꯍꯟꯕꯒꯨꯝ ꯃꯥ ꯒ꯭ꯌꯥꯟ ꯇꯥꯖꯗꯦ꯫ ꯒ꯭ꯌꯥꯟ ꯑꯗꯨ ꯑꯗꯨꯃꯛ ꯇꯥꯗꯅ ꯆꯠꯂꯝꯕꯗꯒꯤ ꯆꯞ ꯂꯦꯞꯂꯒ ꯍꯧꯔꯛꯏ꯫ "ꯅꯪ ꯑꯉꯥꯡꯅꯤ, ꯑꯗꯨꯕꯨ ꯅꯪꯉꯣꯟꯗꯒꯤ ꯍꯦꯟꯅ ꯑꯉꯥꯡ ꯑꯣꯏꯕ ꯃꯌꯥꯝ ꯒ꯭ꯌꯥꯟ ꯇꯥꯅ ꯂꯣꯏꯅꯩ꯫ ꯅꯪꯅ ꯇꯧꯔꯤꯁꯤ ꯀꯩꯅꯣ? ꯑꯩꯒꯤ ꯏꯖꯠ ꯌꯣꯟꯅꯕ꯭ꯔꯥ ꯅꯪꯅ ꯁꯤꯗ ꯂꯥꯛꯏꯁꯦ?" ꯂꯥꯏꯖ ꯃꯃꯤꯠ ꯂꯥꯎꯊꯣꯔꯛꯏ꯫ "ꯑꯦ, ꯀꯔꯤ ꯗ꯭ꯔꯤꯁꯅꯣ ꯇꯧꯔꯛꯏꯗꯨꯅ? ꯃꯊꯧ ꯂꯩꯇꯅ ꯂꯥꯛꯑꯒ ꯃꯥꯅ ꯍꯦꯔꯣ ꯁꯥꯔꯔꯦ, ꯑꯗꯨꯒ ꯑꯩꯉꯣꯟꯗ ꯑꯃꯨꯛ ꯑꯣꯟꯁꯤꯟꯕꯤꯔꯛꯇꯅ ꯇꯧꯏꯅꯦ꯫" "ꯅꯪ ꯁꯣꯏꯇ꯭ꯔꯪ ꯄꯥꯇ꯭ꯔꯪꯗꯣ ꯉꯥꯡꯉꯛꯀꯅꯨ, ꯇꯥꯅꯤꯡꯗꯦ꯫ ꯀꯔꯤꯒꯤꯅꯣ ꯅꯪꯅ ꯑꯩ ꯃꯊꯥ ꯑꯁꯨꯛ ꯌꯥꯝ ꯁꯥꯍꯜꯂꯤꯁꯦ?" "ꯍꯣ, ꯑꯩꯅ ꯅꯪꯉꯣꯟꯗ ꯀꯩꯗꯧꯔꯒꯦ? ꯂꯨꯍꯣꯡꯕ ꯅꯨꯃꯤꯠꯇꯒꯤ ꯇꯟꯗꯟꯗꯧꯅ ꯄꯤꯠ ꯄꯥ ꯄꯤꯠ ꯄꯥ ꯉꯥꯟꯕ ꯅꯪꯉꯣꯟꯗ ꯑꯩꯅ ꯃꯊꯥ ꯁꯥꯍꯟꯅꯕꯒꯤ ꯃꯇꯝꯒꯁꯨ ꯂꯩꯔꯤꯕ꯭ꯔꯣ? ꯆꯤꯟ ꯌꯥꯝ ꯄꯥꯜꯂꯦꯅ ꯉꯥꯡꯅꯤꯡꯕ ꯉꯥꯡꯂꯛꯀꯅꯨ, ꯅꯥꯀꯣꯡ ꯌꯥꯝ ꯍꯥꯀꯠꯆꯩ꯫" "ꯅꯆꯤꯟꯗꯨ ꯈꯨꯝꯃꯛꯀꯅꯨ꯫ ꯑꯉꯥꯡꯅꯤꯅ ꯃꯆꯤꯟ ꯏꯀꯟ ꯍꯦꯛ ꯀꯜꯂꯗꯅ ꯈꯨꯄꯥꯛꯅ ꯍꯦꯛ ꯊꯥꯖꯤꯜꯂꯛꯀꯅꯤ꯫" ꯋꯥꯍꯩꯗꯨꯗ ꯂꯥꯏꯖ ꯃꯃꯤꯠꯇꯨ ꯂꯩꯖꯕꯤ ꯊꯥꯅ ꯄꯩꯗꯨꯅ ꯌꯦꯡꯂꯛꯏ꯫ ꯅꯨꯄꯥꯗꯨꯁꯨ ꯍꯟꯗꯦ, ꯀꯔꯤ ꯄꯦꯟꯗꯕ ꯂꯩꯕꯅꯣ ꯃꯈꯥ ꯇꯥꯅ ꯍꯧꯔꯛꯏ꯫ "ꯅꯪ ꯉꯁꯤꯗꯒꯤ ꯑꯁꯤ ꯅꯨꯄꯥꯁꯤꯒ ꯂꯣꯏꯅꯔꯝꯕ ꯌꯥꯔꯣꯏ꯫ ꯂꯣꯏꯅꯕ ꯅꯠꯇꯦ, ꯃꯅꯥꯛꯇ ꯐꯥꯎ ꯆꯪꯕ ꯌꯥꯔꯣꯏ꯫" ꯅꯨꯄꯤꯗꯨꯁꯨ ꯑꯃꯨꯛꯇꯣꯏꯕ ꯃꯃꯤꯠ ꯑꯣ ꯃꯅꯥ ꯑꯣ ꯈꯨꯝꯃꯤ꯫ "ꯏꯃꯥ ꯏꯕꯦꯝꯃ, ꯀꯔꯤ ꯑꯣꯏꯗꯅ ꯄꯤꯔꯤꯕ ꯍꯨꯀꯨꯝꯅꯦꯒꯦ? ꯑꯩꯅ ꯁꯥꯍꯦꯕ ꯃꯆꯥ ꯇꯤꯟꯅꯕꯁꯦ ꯅꯪꯉꯣꯟꯗ ꯆꯤꯛꯄ꯭ꯔꯣ? ꯄꯨꯅꯤꯡꯂ ꯄꯨꯅꯤ, ꯄꯨꯅꯤꯡꯗ꯭ꯔ ꯇꯣꯛꯅꯤ꯫ ꯅꯊꯧꯗꯤ ꯏꯔꯩ ꯂꯩꯇ꯭ꯔꯗꯅ ꯃꯤ ꯏꯃꯥꯟꯅꯕ ꯇꯤꯟꯅꯕꯗꯒ ꯁꯥꯎꯕꯤꯔꯤꯅꯦ꯫ ꯀꯔꯝꯕ ꯃꯧꯅ ꯃꯃꯥꯟꯅꯕꯗ ꯃꯈꯨꯠ ꯄꯥꯏꯅꯍꯟꯒꯦ? ꯀꯔꯝꯕ ꯃꯧꯅ ꯃꯃꯥꯟꯅꯕꯗ ꯐꯤꯖꯤ ꯄꯥꯏꯅꯍꯟꯒꯦ? ꯅꯪ ꯑꯩꯁꯦ ꯎꯁꯤꯠꯇꯕ꯭ꯔꯣ? ꯑꯩꯁꯦ ꯀꯩ ꯑꯣꯏꯅ ꯎꯒꯦ ꯅꯪ? ꯍꯩꯃꯥ, ꯀꯔꯤꯅꯣ ꯃꯤ ꯃꯥꯅ ꯁꯤꯡꯂꯤ ꯊꯣꯛꯀꯩ ꯁꯥꯎꯔꯤꯁꯤꯕꯣ? ꯅꯪꯒꯤꯗꯨ ꯆꯥꯛꯏꯕ ꯍꯥꯏꯗꯨꯔꯣ? ꯅꯪꯉꯣꯟꯗꯒꯤ ꯍꯦꯟꯅ ꯀꯨꯆꯨ ꯉꯧꯕ ꯅꯨꯄꯥꯁꯤꯅ ꯑꯩꯒꯤ ꯈꯨꯗꯥꯡ ꯄꯥꯏꯈ꯭ꯔꯦ꯫ ꯅꯪꯉꯣꯟꯗ ꯍꯦꯟꯅ ꯐꯖꯕ ꯅꯨꯄꯥꯁꯤꯅ ꯑꯩꯒꯤ ꯈꯨꯗꯥꯡ ꯄꯥꯏꯈ꯭ꯔꯦꯅ ꯅꯪ ꯌꯥꯝ ꯆꯥꯛꯂꯕ꯭ꯔꯕ? ꯃꯩꯔꯥꯕ ꯁꯣꯔꯒ ꯍꯣꯟꯈꯤꯗ꯭ꯔꯦ꯫ ꯃꯥꯒ ꯂꯨꯅ ꯂꯣꯏꯅꯗꯕ ꯃꯤꯗ ꯋꯥ ꯉꯥꯡꯗꯕ ꯅꯨꯄꯥꯁꯦ ꯂꯥꯏꯖꯒꯗꯤ ꯆꯞ ꯃꯥꯟꯅꯅ ꯍꯦꯛꯇ ꯈꯠꯅꯩ꯫ ꯑꯃꯨꯛꯁꯨ ꯁꯥꯎꯅ ꯈꯨꯝꯂꯛꯏ꯫ ꯑꯩꯅ ꯅꯪꯉꯣꯟꯗ ꯆꯥꯛ ꯊꯧꯕꯩ ꯃꯔꯝꯁꯤꯅ ꯀꯩꯅꯣ? ꯅꯪꯕꯨ ꯀꯩ ꯑꯣꯏꯗꯅ? ꯃꯤ ꯃꯃꯥꯡꯗ ꯃꯥꯅ ꯅꯪꯉꯣꯟꯗ ꯃꯨꯟ ꯃꯨꯟ ꯌꯦꯡꯕꯗꯣ ꯑꯎꯕ ꯃꯤꯅ ꯎꯔꯒ ꯑꯩꯒꯤ ꯏꯖꯠ ꯈꯛꯇꯅꯤ ꯁꯣꯛꯍꯧꯕ꯫ ꯂꯩꯁꯥꯔꯤꯉꯩ ꯅꯪꯅ ꯄꯪꯇꯧ ꯇꯧꯕꯗꯣ ꯍꯧꯖꯤꯛ ꯌꯥꯔꯣꯏ꯫ ꯅꯪꯒꯤ ꯆꯦꯛꯁꯤꯟꯗꯕ ꯅꯇꯧ ꯑꯃꯅ ꯏꯃꯨꯡꯁꯤꯗ ꯀꯌꯥꯝ ꯁꯣꯛꯀꯅꯤ ꯅꯪ ꯅꯁꯥꯅ ꯈꯪꯗꯧꯅꯤ꯫ ꯅꯨꯄꯤꯗꯨꯗꯤ ꯇꯧꯐꯝꯒ ꯈꯪꯂꯛꯇ꯭ꯔꯕꯅꯤ꯫ ꯃꯥ ꯁꯥꯎꯅꯤꯡꯕꯅ ꯂꯣꯏꯔꯦ꯫ ꯃꯥꯁꯨ ꯃꯤꯃꯥꯡ ꯇꯨꯃꯥꯡ ꯈꯪꯕ ꯅꯨꯄꯤ ꯅꯠꯇꯦ꯫ ꯁꯥꯎꯅꯤꯡꯂꯕꯗꯤ ꯖ꯭ꯔꯣ ꯖ꯭ꯔꯣꯅꯤ꯫ ꯑꯗꯨꯕꯨ ꯃꯐꯝꯁꯤꯗꯗꯤ ꯃꯄꯥꯅ ꯎꯔꯒ ꯋꯥ ꯊꯣꯛꯂꯅꯤ ꯈꯪꯕꯅ ꯑꯁꯥꯎꯕꯗꯨ ꯈꯥꯡꯖꯤꯜꯂꯒ ꯈꯨꯝꯃꯤ꯫ ꯅꯪꯅ ꯌꯥꯝ ꯆꯩꯗꯣꯏ ꯑꯣꯏꯔꯗꯤ ꯃꯤ ꯃꯃꯥꯡꯗ ꯄꯥꯏꯍꯜꯂꯔꯣꯏ, ꯂꯣꯟ ꯂꯣꯟꯅ ꯄꯥꯏꯍꯜꯂꯒꯦ꯫ ꯁꯤ ꯍꯥꯏꯔꯝꯂꯒ ꯐꯦꯠ ꯍꯥꯏꯗꯣꯛꯇꯨꯅ ꯃꯌꯥꯝ ꯇꯤꯜꯂꯤꯕ ꯑꯗꯣꯝꯗ ꯃꯨꯛꯇꯨꯅ ꯆꯪꯈ꯭ꯔꯦ꯫ ꯃꯩꯔꯥꯕꯗꯤ ꯃꯩꯕ꯭ꯔꯥ ꯍꯧꯔꯦ꯫ ꯍꯥꯏꯔꯝꯂꯤꯕ ꯋꯥꯍꯩꯗꯨꯅꯔꯥ, ꯅꯠꯇ꯭ꯔꯒ ꯎꯁꯤꯠꯂꯝꯗꯕ ꯈꯣꯟꯗꯨꯅꯔꯥ, ꯃꯥ ꯃꯤ ꯍꯥꯠꯅꯤꯡꯂꯛꯏ꯫ ꯍꯨꯃꯥꯡ ꯁꯧꯒꯠꯂꯛꯇꯨꯅ ꯂꯤꯠꯂꯤꯕ ꯀꯣꯠꯀꯤ ꯀꯨꯗꯥꯝꯗꯣ ꯂꯣꯏꯅ ꯂꯧꯊꯣꯛꯂꯒ ꯏꯍꯥꯡ ꯍꯥꯡꯗꯣꯛꯇꯨꯅ ꯊꯝꯂꯒ ꯐꯨꯟꯒꯠꯂꯕ ꯊꯕꯥꯛꯇꯣ ꯑꯏꯪꯕ ꯅꯨꯡꯁꯤꯠ ꯆꯪꯍꯜꯂꯤ꯫ ꯃꯈꯨꯠ ꯑꯅꯤꯃꯛ ꯃꯈ꯭ꯋꯥꯡ ꯃꯦꯠꯂꯒ ꯂꯦꯞꯇꯨꯅ ꯃꯃꯥꯏꯗꯨ ꯂꯩꯃꯥꯏꯗ ꯅꯣꯟꯊꯔꯒ ꯁꯥꯎꯅꯤꯡꯕꯗꯨ ꯇꯤꯟ ꯌꯣꯠꯄꯗ ꯌꯥꯎꯈꯤꯅꯕ ꯍꯣꯠꯅꯩ꯫ ꯃꯇꯥꯡ ꯏꯆꯥ ꯍꯦꯛ ꯆꯥꯗꯅ ꯃꯔꯨꯝꯗ ꯂꯨꯝꯗꯨꯅ ꯃꯤꯒꯤ ꯃꯇꯩ ꯃꯅꯥꯎ ꯈꯠꯅꯕ ꯌꯦꯡꯂꯝꯕ ꯕꯣꯏꯗ ꯄ꯭ꯔꯞ ꯄ꯭ꯔꯞ ꯆꯪꯁꯤꯜꯂꯛꯂꯒ ꯍꯥꯏꯔꯛꯏ, "ꯃꯩꯔꯥꯕ ꯅꯤꯡꯊꯦꯝꯆꯥ, ꯅꯪꯅ ꯍꯧꯔꯤꯕ ꯂꯥꯟꯁꯤꯕꯨ ꯅꯤꯡꯇꯝꯕꯒꯤ ꯔꯤꯚꯣꯂꯨꯁꯟꯂꯥ, ꯅꯨꯡꯁꯤꯕꯒꯤ ꯔꯤꯚꯣꯂꯨꯁꯟꯂꯥ?" ꯃꯩꯔꯥꯕ ꯁꯨꯛꯊꯅ ꯌꯦꯡꯈꯠꯂꯛꯏ꯫ "ꯆꯠꯂꯣ ꯑꯁ꯭ꯋꯥꯏꯗ, ꯃꯊꯣꯡ ꯃꯔꯝ ꯈꯪꯗꯕ ꯋꯥꯗꯣ ꯉꯥꯡꯒꯅꯨ, ꯇꯥꯅꯤꯡꯗꯦ꯫" ꯕꯣꯏꯁꯨ ꯀꯟꯅꯒ ꯈꯨꯝꯖꯔꯨꯗ꯭ꯔꯦ, ꯅꯣꯛꯃꯤ ꯅꯣꯛꯃꯤ ꯇꯨꯃꯤꯟ ꯁꯣꯜꯂꯤ꯫ "ꯇꯥꯅꯤꯡꯉꯣꯏ, ꯈꯝꯕꯜ ꯖꯥꯎ ꯅꯪ꯫" ꯃꯨꯠꯁꯤꯜꯂꯕ ꯃꯤꯈꯥꯕꯨ ꯎꯔꯒ ꯊꯃꯣꯏꯒꯤ ꯑꯋꯥꯕ ꯈꯪꯕ ꯉꯝꯗꯦ꯫ ꯁꯤꯠꯂꯤ ꯅꯨꯡꯁꯤꯠꯅ ꯃꯆꯤ ꯃꯆꯤ, ꯄꯥꯏꯊꯣꯛꯈꯤ ꯑꯔꯤꯕ ꯋꯥꯔꯤ ꯀꯌꯥ, ꯁꯤꯠꯆꯤꯜꯂꯛꯏ ꯑꯅꯧꯕ ꯋꯥꯔꯤ ꯑꯃ꯫ ꯍꯨꯝꯗꯨꯅ ꯄꯨꯈꯤꯅꯤ ꯃꯤꯀꯨꯞ ꯑꯁꯤꯁꯨ ꯀꯅꯥꯅ ꯐꯤꯖꯪ ꯃꯔꯨꯝꯗ, ꯀꯅꯥꯅ ꯑꯍꯤꯡꯒꯤ ꯃꯪꯂꯥꯟꯗ, ꯀꯅꯥꯅ ꯏꯅꯥꯛꯇ ꯅꯛꯅ, ꯀꯅꯥ ꯑꯃꯅ ꯃꯥꯏꯈꯨꯝ ꯃꯔꯨꯝꯗ꯫ ꯏꯀꯨꯏ ꯀꯨꯏꯅ ꯂꯩꯊꯔꯝꯗꯅ ꯌꯨꯝꯗ ꯍꯟꯅꯔꯛꯂꯦ꯫ ꯑꯗꯨꯕꯨ ꯏꯕꯦꯝꯃ ꯁꯅꯥꯗꯣ ꯊꯣꯡꯖꯤꯜ ꯍꯦꯛ ꯀꯥꯟꯁꯤꯜꯂꯛꯄꯗꯒꯤ ꯀꯞꯇꯨꯅ ꯂꯩꯈ꯭ꯔꯦ꯫ ꯌꯥꯁ꯭ꯀꯨꯜ ꯄꯣꯛꯄꯗꯤ ꯏꯄꯥ ꯄꯥꯈꯠꯂꯗꯨꯅ ꯍꯟꯖꯤꯟ ꯍꯟꯖꯤꯟ ꯋꯥꯍꯪ ꯇꯧꯏ꯫ ꯂꯥꯏꯖꯗꯣ ꯑꯃꯨꯛꯇꯣꯏꯕ ꯑꯣ ꯈꯣꯡꯅ ꯀꯞꯂꯗꯨꯅ ꯃꯩꯔꯥꯕꯅ ꯃꯥꯕꯨ ꯆꯩꯔꯦ ꯍꯥꯏꯅ ꯄꯥꯎ ꯇꯝꯃꯤ꯫ ꯃꯔꯝꯗꯨꯗꯤ ꯍꯥꯏꯔꯝꯗꯦ꯫ ꯐꯅꯗꯤ ꯊꯦꯡꯂꯦ, ꯑꯗꯨꯕꯨ ꯏꯃꯨꯡꯗꯣ ꯀꯥꯡꯈꯣꯡ ꯆꯥꯏꯔꯤ꯫ ꯊꯦꯡꯖꯤꯜꯂꯛꯂꯕ ꯑꯗꯨꯗꯗꯤ ꯌꯥꯁ꯭ꯀꯨꯜ ꯄꯣꯛꯄꯅ ꯑꯃꯨꯛ ꯍꯧꯔꯛꯏ꯫ ꯉꯁꯥꯏꯗꯒꯤ ꯃꯁꯨ ꯏꯕꯨꯡꯉꯣꯗꯨꯗ ꯆꯪꯁꯤꯟ ꯆꯪꯁꯤꯟ ꯉꯥꯡꯂꯤꯕꯅꯤ꯫ ꯃꯥꯒꯤ ꯀꯥꯗꯒ ꯀꯥꯈꯠꯇ ꯃꯈꯥꯗ ꯐꯝꯗꯨꯅ ꯂꯩꯖꯔꯕ ꯅꯨꯄꯥꯗꯨꯒꯤ ꯅꯥꯛꯇ ꯆꯪꯁꯤꯜꯂꯒ ꯉꯥꯡꯂꯤ꯫ "ꯅꯪ ꯍꯧꯖꯤꯛ ꯐꯥꯎꯕ ꯀꯅꯥꯅ ꯐꯝꯗꯨꯅ ꯂꯩꯊꯣꯛꯎ ꯍꯥꯏ? ꯑꯉꯥꯡ ꯀꯞꯂꯤꯕꯁꯤ ꯄ꯭ꯔꯞ ꯄ꯭ꯔꯞ ꯊꯦꯝꯂꯨꯕ ꯀꯩꯗꯧꯏ? ꯂꯨꯍꯣꯡꯕ ꯅꯨꯃꯤꯠꯇꯒꯤ ꯏꯟꯊꯤ ꯅꯨꯡꯉꯥꯏꯅ ꯇꯧꯕꯤꯗꯕꯗꯒꯤ ꯅꯨꯡꯉꯥꯏꯇ꯭ꯔꯤꯉꯩ ꯃꯊꯛꯇꯨꯗ ꯉꯁꯤ ꯑꯃꯨꯛ ꯇꯊꯤ ꯇꯊꯤ ꯉꯥꯡꯕꯤꯔꯦꯗꯅ?" ꯃꯈꯨꯠꯇꯨꯅ ꯃꯔꯥꯏꯕꯛꯇ ꯅꯝꯂꯒ ꯁꯣꯐꯥꯗꯨꯗ ꯉꯥꯊꯔꯝꯕ ꯅꯨꯄꯥꯗꯣ ꯃꯃꯥꯏ ꯁꯠ ꯑꯣꯟꯈꯠꯇꯨꯅ ꯈꯨꯝꯂꯛꯏ꯫ "ꯗꯧꯁꯤ ꯀꯔꯤ ꯈꯪꯂꯒꯦ? ꯃꯔꯝ ꯂꯩꯗꯅ ꯉꯥꯡꯉꯤꯅꯤ꯫ ꯅꯣꯏꯅ ꯂꯨꯅ ꯇꯧꯕꯗ ꯅꯥꯎ ꯆꯥꯎꯔꯤꯁꯤ ꯑꯩ ꯃꯤꯠ ꯌꯥꯝ ꯅꯥꯔꯕꯅꯤ꯫" "ꯇꯥꯅꯤꯡꯗꯦ ꯅꯤꯡꯊꯦꯝ, ꯊꯣꯛ ꯇꯧꯅꯨ꯫ ꯑꯉꯥꯡꯅꯤ ꯀꯩꯗꯧꯕꯒꯦ? ꯈꯖꯤꯛꯇꯪ ꯊꯦꯝ ꯅꯧꯗꯨꯅꯁꯨ ꯂꯣꯏꯅꯕꯤꯌꯨ꯫ ꯉꯔꯥꯡꯗ ꯂꯥꯛꯄꯅꯤ꯫ ꯃꯌꯨꯝꯗꯅ ꯃꯙꯧꯅ ꯃꯄꯥꯅ ꯇꯁꯦꯡ ꯇꯁꯦꯡꯅ ꯁꯅꯥꯃꯛꯅꯤ ꯈꯜꯂꯒ ꯂꯨꯅ ꯇꯧꯖꯔꯤꯕ ꯑꯉꯥꯡꯁꯦ ꯌꯨꯝꯁꯤꯗ ꯂꯥꯛꯄ ꯅꯨꯃꯤꯠꯇꯒꯤ ꯅꯪꯅ ꯆꯠꯅꯔꯤꯕ ꯆꯠꯅꯕꯤꯁꯦ ꯎꯕꯗ ꯃꯊ꯭ꯋꯥꯏ ꯀꯌꯥꯝ ꯅꯨꯡꯉꯥꯏꯔꯝꯂꯣꯏ꯫" ꯃꯄꯥꯜ ꯊꯣꯡ ꯈꯛꯇꯪ ꯎꯗꯨꯅ ꯃꯙꯧꯅ ꯍꯥꯏꯔꯛꯄꯅꯤ꯫ ꯃꯥꯅ ꯅꯟꯗꯔꯥꯖꯄꯨ ꯁꯥꯎꯕꯒꯤ ꯃꯔꯝ ꯈꯪꯗꯕꯅ ꯂꯥꯏꯖꯗ ꯊꯝꯂꯤꯕ ꯃꯤꯠꯌꯦꯡꯗꯣ ꯈꯪꯗꯕꯅꯤ꯫ ꯑꯗꯨꯕꯨ ꯃꯄꯥꯜ ꯊꯣꯛꯂꯒ ꯃꯥꯅ ꯑꯣꯏꯅꯤꯡꯕ ꯑꯣꯏꯔꯕꯁꯨ ꯌꯨꯝꯁꯤꯗꯗꯤ ꯃꯙꯧꯒꯤ ꯃꯆꯤꯡ ꯃꯁꯣꯡꯗꯣ ꯇꯥꯗꯨꯅ ꯂꯩꯔꯅꯤ ꯈꯜꯂꯤ꯫ ꯆꯩꯔꯛꯇꯨꯗ ꯁꯨꯗꯦꯗꯣ ꯃꯈꯥꯗ ꯄ꯭ꯔꯞ ꯄ꯭ꯔꯞ ꯀꯨꯝꯊꯔꯛꯂꯒ ꯉꯥꯡꯕ ꯌꯥꯎꯔꯛꯏ꯫ "ꯐꯔꯦꯗꯅꯦ ꯁꯦ, ꯆꯥꯛꯀ ꯑꯃꯠꯇ ꯆꯥꯎ ꯍꯥꯏꯕ ꯌꯥꯗ꯭ꯔꯦ꯫ ꯃꯌꯨꯝ ꯅꯤꯡꯁꯤꯡꯉꯤ ꯍꯥꯏꯗꯨꯅ ꯀꯞꯍꯧꯔꯤꯕꯗꯣ ꯌꯥꯝ ꯊꯨꯅ ꯊꯦꯝꯂꯨꯁꯣ꯫ ꯀꯔꯤꯅꯣ ꯏꯃꯥꯒꯤ ꯏꯕꯨꯡꯉꯣ, ꯅꯪꯕꯨ ꯑꯣꯟꯊꯣꯛꯅ ꯏꯪ ꯇꯞꯂꯝꯕꯗꯥꯏ? ꯅꯨꯄꯤꯗ ꯋꯥ ꯀꯟꯅ ꯉꯥꯡꯗꯕ ꯅꯨꯄꯥ ꯑꯣꯏꯔꯝꯕꯗꯥꯏ? ꯑꯁꯤ ꯐꯥꯒꯤ ꯐꯥꯒꯤꯗꯒꯤ ꯁꯥꯎꯗꯨꯅ ꯃꯌꯨꯝ ꯆꯠꯈ꯭ꯔꯕꯗꯤ ꯂꯩꯕꯥꯛ ꯄꯨꯡꯖꯥꯎ ꯊꯤꯟꯒꯅꯤ ꯍꯥꯏꯕ ꯅꯁꯥꯅ ꯈꯪꯉꯨ꯫ ꯅꯪꯅ ꯐꯖꯅ ꯇꯧꯕꯤꯗꯦ ꯍꯥꯏꯕꯁꯦ ꯄꯥꯕꯨꯡ ꯃꯦꯟꯖꯣꯔꯅ ꯈꯪꯂꯒ ꯇꯥꯔꯒ ꯀꯔꯤ ꯑꯣꯏꯅꯤ ꯈꯪꯗꯕ꯭ꯔꯥ?" ꯃꯩꯔꯥꯕ ꯃꯀꯣꯛ ꯉꯥꯎꯔꯛꯇꯨꯅ ꯐꯨꯛ ꯍꯧꯒꯠꯂꯒ ꯂꯦꯞꯄꯤ꯫ "ꯑꯩ ꯊꯦꯝꯃꯨꯒꯦ, ꯗꯧꯁꯤꯁꯨ ꯄꯣꯊꯥꯕꯤꯔꯣ꯫ ꯏꯃꯥꯁꯤꯁꯨ ꯆꯪꯕꯤꯔꯣ, ꯑꯩꯅ ꯊꯣꯛꯄ ꯊꯦꯝꯃꯒꯦ꯫" ꯑꯁꯤ ꯍꯥꯏꯔꯝꯂꯒ ꯃꯑꯣꯡ ꯌꯥꯝ ꯃꯥꯟꯅ ꯃꯊꯛꯇ ꯆꯨꯝꯗ꯭ꯔꯤꯡ ꯀꯥꯈꯠꯈ꯭ꯔꯦ꯫ ꯌꯥꯁꯀꯨꯜ ꯄꯣꯛꯄꯗꯤ ꯃꯊꯥ ꯁꯥꯅ ꯌꯦꯡꯍꯧꯏ꯫ ꯁꯨꯗꯦꯁꯁꯨ ꯃꯉꯥꯏꯔꯦ, ꯑꯉꯥꯎꯕ ꯃꯆꯥꯒꯤ ꯃꯇꯧꯗ ꯂꯥꯞꯅ ꯂꯩꯈꯤꯕ ꯃꯄꯨꯔꯣꯏꯕꯒ ꯋꯥ ꯇꯥꯟꯅꯗꯨꯅ ꯀꯔꯤꯒꯨꯝꯕ ꯑꯃ ꯇꯥꯟꯅꯗ꯭ꯔꯕꯗꯤ ꯌꯥꯔꯔꯣꯏ ꯈꯟꯅ ꯃꯥꯒꯤ ꯀꯥꯗ ꯆꯪꯈꯤ꯫ ꯀꯥꯗꯅ ꯎꯖꯥ ꯃꯦꯂꯥꯅꯤ꯫ ꯐꯃꯨꯡ ꯃꯈꯥ ꯑꯣꯏꯔꯤꯕ ꯐꯃꯥꯡꯗꯣ ꯄꯤ ꯇꯩꯊꯣꯛꯄꯒꯤ ꯐꯤ ꯃꯆꯦꯠ ꯃꯆꯦꯠꯅ ꯏꯆꯥꯏ ꯆꯥꯏꯔꯒ ꯂꯩ꯫ ꯁꯅꯥ ꯏꯕꯦꯝꯃꯗꯤ ꯀꯞꯂꯤ꯫ ꯄꯥꯛ ꯈꯣꯡꯕꯃꯛꯇꯤ ꯅꯠꯇꯦ, ꯑꯗꯨꯕꯨ ꯃꯈꯣꯜ ꯈꯖꯤꯛꯇꯪ ꯊꯣꯛꯂꯤ꯫ ꯐꯃꯨꯡꯗꯨꯗ ꯃꯃꯥꯏ ꯎꯞꯁꯤꯜꯂꯒ ꯍꯤꯛ ꯍꯤꯛ ꯆꯤꯡꯕ ꯃꯈꯩ ꯀꯞꯂꯤꯕꯗꯣ ꯃꯩꯔꯥꯕ ꯂꯦꯞꯇꯨꯅ ꯉꯥꯏꯍꯥꯛ ꯌꯦꯡꯉꯤ꯫ ꯃꯐꯤ ꯃꯔꯣꯜꯒ ꯍꯣꯡꯂꯝꯗꯦ꯫ ꯊꯃꯣꯏ ꯄꯥꯟꯗꯕ ꯁꯥꯃꯛꯇꯤ ꯅꯠꯇꯕꯅ ꯅꯨꯄꯥꯗꯣ ꯅꯨꯡꯉꯥꯏꯇꯕ ꯐꯥꯎꯔꯛꯏ꯫ ꯑꯉꯥꯡꯁꯤꯗ ꯃꯥꯅ ꯑꯁꯥꯎꯕ ꯐꯨꯗꯣꯛꯂꯤꯕꯁꯦ ꯂꯥꯜꯂꯕ꯭ꯔꯥ ꯍꯥꯏꯅ ꯃꯊꯟꯗ ꯋꯥꯍꯪ ꯍꯪꯖꯩ꯫ ꯑꯃꯨꯛꯁꯨ ꯅꯤꯡꯁꯤꯡꯅꯕ ꯍꯣꯠꯅꯩ, ꯉꯁꯥꯏ ꯃꯥꯅ ꯋꯥ ꯀꯥ ꯍꯦꯟꯅ ꯉꯥꯡꯈ꯭ꯔꯕ꯭ꯔꯥ? ꯅꯨꯄꯤꯗꯨ ꯀꯞꯄ ꯇꯣꯛꯇ꯭ꯔꯕꯗꯤ ꯃꯗꯧꯅ ꯁꯂꯥꯛ ꯁꯥꯔꯅꯤ ꯈꯪꯕꯅ ꯃꯩꯔꯥꯕ ꯇꯞꯂꯤ ꯇꯞꯂꯤ ꯆꯪꯁꯤꯜꯂꯛꯂꯒ ꯐꯃꯨꯡ ꯃꯆꯤꯗ ꯇꯞꯅ ꯐꯝꯊꯩ꯫ ꯂꯨꯍꯣꯡꯕ ꯅꯨꯃꯤꯠꯇꯒꯤ ꯆꯪꯈꯤꯗ꯭ꯔꯤꯕ ꯐꯃꯨꯡ ꯀꯥꯅꯤ, ꯑꯗꯨꯕꯨ ꯇꯞꯅ ꯆꯪꯁꯤꯜꯂꯛꯂꯒ ꯐꯝꯂꯛꯏ꯫ ꯀꯞꯂꯤꯕ ꯅꯨꯄꯤꯗꯨꯗ ꯌꯦꯡꯅ ꯌꯦꯡꯅ ꯍꯥꯏꯔꯛꯏ, ꯈꯣꯟꯖꯦꯜ ꯏꯍꯧ ꯍꯧꯗꯅ, "ꯑꯩꯕꯨ ꯅꯉꯣꯟꯗ ꯀꯔꯤ ꯑꯍꯦꯟꯕ ꯉꯥꯡꯈ꯭ꯔꯒꯦ?" ꯅꯨꯄꯤꯗꯨ ꯀꯞꯄ ꯆꯞ ꯂꯦꯞꯄꯤ, ꯑꯗꯨꯕꯨ ꯃꯁꯥꯗꯨ ꯃꯆꯤ ꯂꯦꯡꯗꯦ꯫ ꯃꯩꯔꯥꯕ ꯇꯞꯅ ꯃꯈꯥ ꯇꯥꯏ, "ꯅꯪ ꯍꯧꯖꯤꯛꯇꯤ ꯃꯧ ꯑꯣꯏꯔꯕꯅꯤ, ꯅꯄꯨꯔꯣꯏꯕꯁꯨ ꯂꯩꯔꯦ꯫ ꯑꯩ ꯂꯩ ꯂꯩꯅ ꯃꯥꯅ ꯅꯪꯒꯤ ꯅꯈꯨꯠꯀ ꯄꯥꯏꯕꯗꯣ ꯃꯌꯥꯝ ꯃꯥꯡꯗ ꯐꯖꯗꯕꯒꯤ, ꯃꯤꯒꯤ ꯃꯤꯠꯇ ꯐꯖꯗꯕꯒꯤ ꯆꯩꯕꯅꯤ꯫ ꯅꯪ ꯑꯗꯨꯛ ꯅꯨꯡꯉꯥꯏꯈꯤꯔꯣꯏꯗꯤ ꯑꯩ ꯋꯥꯈꯜ ꯇꯧꯔꯨꯗ꯭ꯔꯦ꯫" ꯍꯧꯖꯤꯛꯇ ꯅꯨꯄꯤꯗꯨ ꯐꯨꯛ ꯍꯧꯒꯠꯂꯒ ꯐꯝꯃꯤ꯫ ꯃꯄꯤꯅ ꯏꯆꯣꯠ ꯆꯣꯠꯄ ꯃꯃꯤꯠꯇꯨꯅ ꯅꯨꯄꯥꯗꯨꯗ ꯌꯦꯡꯂꯒ ꯌꯧ ꯌꯧ ꯈꯨꯝꯃꯤ, "ꯅꯪꯅ ꯈꯨꯄꯥꯛꯅ ꯊꯥꯅꯤ ꯀꯥꯏꯅ ꯍꯥꯏꯕ ꯅꯠꯇ꯭ꯔꯣ? ꯃꯤꯅ ꯈꯨꯗꯥꯡ ꯄꯥꯏꯍꯟꯅꯤꯡꯗ꯭ꯔꯗꯤ ꯃꯤꯒꯤ ꯃꯃꯥꯡꯗ ꯂꯨꯅ ꯇꯧꯕꯤꯕ ꯀꯩꯗꯧꯒꯦ? ꯈꯨꯗꯥꯡ ꯁ꯭ꯔꯣ ꯁ꯭ꯔꯣ ꯆꯤꯡꯂꯒ ꯃꯌꯥꯝ ꯃꯃꯥꯡꯗ ꯅꯪꯅ ꯑꯩ ꯄꯨꯔꯤ ꯅꯠꯇ꯭ꯔꯣ?" "ꯁꯥꯎꯔꯤꯉꯩꯗ ꯀꯅꯥꯅ ꯑꯐ ꯐꯠꯇ ꯈꯪꯒꯦ? ꯅꯪꯁꯨ ꯁꯥꯎꯕꯒꯤ ꯅꯠꯇ꯭ꯔꯣ ꯆꯥꯛꯀ ꯆꯥꯔꯣꯏꯅ ꯉꯁꯥꯏꯗꯩ ꯀꯞ ꯂꯩꯔꯤꯗꯣ?" ꯅꯨꯄꯤꯗꯣ ꯁꯥꯎꯅ ꯌꯦꯡꯉꯤ꯫ ꯉꯥꯏꯍꯥꯛ ꯃꯨꯟꯅ ꯌꯦꯡꯉꯝꯃꯒ ꯀꯞꯉꯥꯡ ꯇꯧꯗꯨꯅ ꯍꯧꯔꯛꯏ, "ꯑꯩ ꯏꯄꯥꯝ ꯆꯠꯂꯅꯤ, ꯍꯧꯖꯤꯛꯃꯛ ꯏꯄꯥꯝ ꯊꯤꯜꯂꯨ꯫" ꯃꯩꯔꯥꯕ ꯃꯃꯤꯠ ꯂꯥꯎꯊꯣꯔꯛꯏ꯫ "ꯇꯥꯅꯤꯡꯗꯦꯀꯣ ꯌꯥꯝꯅ, ꯅꯥꯞ ꯆꯥꯗꯕ ꯋꯥ ꯌꯥꯝ ꯉꯥꯡꯉꯛꯀꯅꯨ꯫" "ꯏꯄꯥꯝ ꯆꯠꯀꯦ ꯍꯥꯏꯕꯁꯦ ꯀꯔꯤ ꯅꯥꯞ ꯆꯥꯗꯕ ꯋꯥꯅꯣ? ꯅꯪꯅ ꯊꯤꯅ ꯇꯧꯔꯒ ꯅꯪꯒꯤ ꯅꯌꯨꯝꯗ ꯑꯩꯅ ꯀꯩꯗꯧ ꯂꯩꯕꯤꯗꯣꯏꯅꯣ? ꯍꯧꯖꯤꯛꯃꯛ ꯄ꯭ꯔꯞ ꯄ꯭ꯔꯞ ꯊꯤꯜꯂꯨ꯫" ꯃꯩꯔꯥꯕ ꯎꯄꯥꯏ ꯂꯩꯔꯛꯇ꯭ꯔꯦ꯫ ꯁꯥꯎꯒꯠꯀꯦ ꯇꯧꯕꯅꯤ, ꯑꯗꯨꯕꯨ ꯅꯨꯄꯤꯗꯨꯒꯤ ꯍꯧꯔꯛꯂꯤꯕ ꯏꯁꯧꯗꯨꯗ ꯃꯩ ꯍꯥꯞꯆꯤꯜꯂꯕꯗꯤ ꯑꯍꯤꯡꯗꯨ ꯃꯦꯂꯥ ꯒ꯭ꯔꯥꯎꯟ ꯇꯥꯗꯨꯅ ꯇꯣꯛꯂꯅꯤ ꯈꯟꯕꯅ ꯇꯞꯊꯔꯛꯏ꯫ "ꯑꯩ ꯅꯉꯣꯟꯗ ꯀꯔꯝ ꯀꯥꯟꯗ ꯊꯤꯅ ꯇꯧꯈ꯭ꯔꯒꯦ?" "ꯌꯨꯝꯗ ꯍꯜꯂꯛꯇ꯭ꯔꯤꯗꯨꯗꯤ ꯅꯪ, ꯂꯨꯍꯣꯡꯉꯝꯃꯒ ꯆꯦꯟꯈ꯭ꯔꯤꯗꯨꯗꯤ?" "ꯑꯗꯨ ꯊꯕꯛ ꯂꯩꯕꯒꯤꯅꯤ꯫ ꯍꯧꯖꯤꯛꯇꯤ ꯑꯩ ꯂꯦꯡꯗꯅ ꯂꯩꯔꯤꯁꯤꯗꯤ꯫" ꯅꯨꯄꯥꯗꯨꯅ ꯇꯞꯊꯔꯛꯄꯗꯨꯗ ꯏꯕꯦꯝꯃ ꯁꯅꯥꯗꯣ ꯊꯥꯖꯗꯦ ꯍꯥꯏꯕꯒꯨꯝꯅ ꯌꯦꯡꯂꯒ ꯑꯃꯨꯛꯁꯨ ꯀꯛꯉꯥꯡ ꯇꯧꯏ꯫ "ꯅꯣꯡꯉꯥꯟꯕꯗꯒꯤ ꯊꯣꯛꯈ꯭ꯔꯒ ꯅꯨꯃꯤꯠ ꯇꯥꯔꯒ ꯍꯜꯂꯛꯄꯁꯤꯔꯣ ꯅꯪꯅ ꯂꯦꯡꯗꯅ ꯂꯩꯕ ꯍꯥꯏꯔꯤꯁꯦ? ꯂꯨꯍꯣꯡꯉꯗꯤ ꯅꯪꯒꯤ ꯅꯨꯄꯤꯒꯤ ꯅꯥꯛꯇ ꯁ꯭ꯔꯨ ꯁ꯭ꯔꯨ ꯅꯩꯔꯒ ꯂꯩꯅꯤꯡꯗꯧꯅꯤ꯫ ꯑꯍꯤꯡꯒ ꯍꯜꯂꯛꯇ꯭ꯔꯤꯗꯣ ꯅꯪꯅ ꯑꯩ ꯄꯥꯝꯗꯕꯩꯅꯤ꯫ ꯑꯗꯨꯃꯥꯏ ꯁꯨꯝ ꯇꯧꯔꯝꯕꯗꯩ ꯑꯇꯣꯝꯕꯤꯒ ꯄꯨꯁꯜꯂꯛꯇꯣꯏ ꯅꯠꯇ꯭ꯔꯣ ꯅꯪꯒꯤꯗꯣ?" "ꯅꯪ ꯐꯥꯎꯕ ꯉꯥꯡꯅꯕ ꯉꯝꯗ꯭ꯔꯀꯥꯟꯁꯤꯗ ꯀꯗꯥꯏꯗꯒꯤ ꯑꯇꯣꯝꯕꯤꯅꯣ? ꯋꯥꯒꯤ ꯋꯥ ꯆꯨꯝꯅ ꯉꯥꯡꯉꯨ꯫ ꯑꯗꯨꯝꯕ ꯖꯨꯠ ꯆꯥꯗꯕ ꯑꯉꯥꯎ ꯑꯐꯩꯅ ꯇꯧꯒꯗꯕ ꯊꯕꯛꯇꯨꯗ ꯑꯩ ꯄꯛꯁꯤꯜꯂꯛꯀꯅꯨ꯫" "ꯅꯆꯠꯇꯨꯅ ꯍꯥꯏꯕꯤꯕ꯫ ꯅꯪꯅ ꯑꯍꯤꯡ ꯂꯦꯛꯂꯤꯗꯣ ꯀꯗꯥꯏꯗꯅꯣ? ꯃꯧ ꯑꯅꯧꯕꯤ ꯑꯩ ꯏꯊꯟꯇ ꯀꯥꯁꯤꯗ ꯍꯨꯟꯗꯣꯛꯑꯝꯃꯒ ꯅꯪꯅ ꯅꯨꯡꯉꯥꯏꯅ ꯑꯍꯤꯡ ꯂꯦꯛꯂꯤꯕ ꯃꯐꯝꯗꯣ ꯀꯗꯥꯏꯗꯅꯣ? ꯌꯥꯝ ꯊꯨꯅ ꯍꯥꯏꯔꯛꯑꯣ꯫ ꯉꯁꯤꯗꯤꯅꯦ ꯑꯩ ꯁꯥꯎꯔꯕꯅꯤ꯫ ꯑꯩꯅ ꯍꯥꯏꯕ ꯍꯦꯛ ꯌꯥꯗꯕꯗ ꯑꯩ ꯏꯄꯥꯝ ꯆꯠꯈꯤꯅꯤ꯫" ꯇꯁꯦꯡꯅꯃꯛ ꯃꯩꯔꯥꯕ ꯑꯣꯏꯅ ꯀꯞꯂꯛꯀꯗꯧꯔꯦ꯫ ꯃꯥꯗꯤ ꯃꯪꯂ ꯇꯥꯏꯕꯪꯂ ꯒ꯭ꯌꯥꯟꯒ ꯇꯥꯁꯤꯜꯂꯛꯇ꯭ꯔꯕꯅꯤ꯫ ꯃꯤꯔꯝꯗ ꯂꯩꯔꯕꯁꯨ ꯑꯁꯨꯝꯅꯒ ꯅꯨꯄꯤꯒ ꯅꯛꯅꯕ ꯂꯣꯏꯅꯕꯁꯦ ꯃꯥ ꯇꯧꯗꯕꯅꯤ꯫ ꯃꯥꯒꯤ ꯍꯩꯅꯕꯤ ꯑꯣꯏꯗꯕꯅꯤ꯫ ꯑꯇꯣꯞꯄ ꯅꯨꯄꯤ ꯑꯣꯏꯔꯝꯂꯗꯤ ꯃꯥꯒꯤ ꯅꯥꯛꯇ ꯈꯪꯁꯪ ꯈꯪꯁꯪ ꯆꯪꯁꯤꯜꯂꯛꯇꯨꯅ ꯀꯣꯏꯁꯟ ꯇꯧꯔꯤꯕ ꯅꯨꯄꯤꯗꯣ ꯆꯩꯗꯨꯅ ꯇꯥꯟꯊꯣꯛꯈꯤꯕ ꯌꯥꯏ꯫ ꯑꯗꯨꯕꯨ ꯃꯤꯇꯣꯞ ꯅꯠꯇꯦ, ꯃꯥꯒꯤ ꯅꯨꯄꯤꯅꯤ꯫ ꯃꯊꯥ ꯌꯥꯝ ꯃꯔꯛꯇꯨꯗ ꯌꯥꯏꯁ꯭ꯀꯨꯜ ꯄꯣꯛꯄꯒꯤ ꯈꯣꯟꯊꯤ ꯆꯥꯔꯗꯤ ꯃꯥ ꯃꯀꯣꯛꯇꯣ ꯄꯣꯛꯈꯥꯏꯔꯅꯤ ꯈꯪꯕꯅ ꯂꯥꯏꯖꯕꯨ ꯌꯥꯔꯤꯕ ꯃꯈꯩ ꯍꯩꯅ ꯂꯣꯏꯅꯅꯕ ꯍꯣꯠꯅꯔꯛꯂꯦ꯫ ꯃꯁꯥꯗꯨ ꯍꯥꯏꯐꯦꯠ ꯂꯩꯁꯤꯜꯂꯛꯂꯒ ꯈꯨꯝꯃꯤ, "ꯉꯥꯔꯤꯌꯥꯟ ꯈꯪꯕ꯭ꯔꯥ? ꯑꯗꯨꯋꯥꯏꯗ ꯑꯩꯈꯣꯏꯒꯤ ꯐꯥꯔꯝ ꯍꯥꯎꯁ ꯑꯃ ꯂꯩ꯫ ꯆꯠꯂꯒ ꯍꯦꯛ ꯍꯦꯛ ꯌꯦꯡꯁꯤꯟꯗꯕ ꯌꯥꯗꯕ ꯑꯃ꯫ ꯅꯍꯥꯟ ꯑꯩꯈꯣꯏ ꯂꯨꯍꯣꯡꯕ ꯅꯨꯃꯤꯠꯇ ꯃꯤ ꯈꯠꯅꯔ ꯃꯥꯜꯂꯦ꯫ ꯏꯆꯝ ꯆꯝꯅ ꯈꯠꯅꯕ ꯅꯠꯇꯕꯅꯤꯅ ꯑꯩ ꯆꯠꯇꯕ ꯌꯥꯗ꯭ꯔꯕ꯫ ꯊꯕꯛ ꯑꯃ ꯑꯃ ꯁꯤꯜꯂꯤꯉꯩ ꯂꯥꯛꯄ ꯐꯔꯛ ꯇꯥꯕ꯫ ꯃꯐꯝꯗꯨ ꯂꯩꯕꯁꯨ ꯌꯥꯝ ꯅꯨꯡꯉꯥꯏ꯫ ꯅꯪꯁꯨ ꯅꯣꯡꯃ ꯄꯨꯕꯤꯒꯦ꯫" "ꯍꯧꯖꯤꯛꯄꯨ?" ꯃꯩꯔꯥꯕ ꯄꯤꯁꯨꯝ ꯁꯨꯛꯆꯤꯜꯂꯛꯏ꯫ ꯊꯦꯝꯅꯤꯡꯗ ꯊꯦꯝꯅꯤꯡꯗ ꯊꯦꯝꯂꯤꯉꯩꯗꯨꯗ ꯃꯥ ꯁꯥꯎꯅꯤꯡꯕꯅ ꯂꯣꯏꯔꯦ꯫ ꯑꯗꯨꯕꯨ ꯊꯣꯛꯇꯅ ꯍꯥꯏꯔꯛꯏ, "ꯄꯨꯡ ꯑꯥ ꯌꯧꯔꯦ꯫ ꯆꯤꯡꯅꯨꯡꯗꯨꯗ ꯀꯅꯥꯅ ꯒꯥꯔꯤ ꯊꯧꯕꯤꯅꯤ? ꯅꯨꯄꯥ ꯉꯥꯛꯇꯁꯨ ꯅꯠꯇꯦ, ꯅꯪꯁꯨ ꯌꯥꯎꯅꯤ꯫ ꯃꯇꯝꯅꯒ ꯐꯠꯇꯕꯁꯤꯗ ꯍꯧꯖꯤꯛ ꯆꯠꯄ ꯌꯥꯔꯣꯏ꯫" "ꯑꯗꯨ ꯑꯣꯏꯔꯁꯨ, ꯃꯇꯝ ꯐꯠꯇ꯭ꯔꯁꯨ ꯃꯤꯅ ꯀꯥꯔꯟ ꯇꯥꯔꯛꯂꯗꯤ ꯅꯪꯅ ꯑꯩ ꯀꯟꯕꯤꯗꯣꯏꯗꯨꯗꯤ꯫ ꯑꯩꯁꯨ ꯅꯪ ꯌꯥꯎꯕꯒꯤ ꯆꯠꯀꯦ ꯍꯥꯏꯕꯅꯤ꯫ ꯑꯉꯥꯎꯕꯤꯗꯧꯅ ꯑꯇꯣꯞꯄ ꯅꯨꯄꯥꯒ ꯆꯠꯀꯦ ꯍꯥꯏꯕꯗꯤ ꯅꯠꯇꯦꯗꯅ꯫" ꯁꯥꯎꯅꯤꯡꯕ ꯄꯨꯝꯅꯃꯛ ꯈꯥꯡꯖꯤꯜꯂꯒ ꯃꯩꯔꯥꯕ ꯅꯨꯄꯤꯗꯨꯗ ꯃꯨꯟꯅ ꯌꯦꯡꯂꯛꯏ꯫ "ꯍꯌꯦꯡ ꯄꯨꯒꯦ, ꯍꯌꯦꯡ ꯁꯣꯏꯗꯅ ꯆꯠꯁꯤ꯫" "ꯑꯩ ꯊꯥꯖꯗꯦ, ꯅꯪꯅ ꯍꯥꯏꯕ ꯋꯥꯁꯦ ꯑꯩ ꯁꯨꯛꯊꯥ ꯊꯥꯖꯗꯦ꯫" ꯇꯤꯡ ꯍꯦꯛꯇ ꯁꯣꯛꯍꯜꯂꯤ꯫ ꯉꯥꯡꯅꯕ ꯁꯨꯛꯌꯥ ꯌꯥꯗꯕ ꯃꯇꯧꯗ ꯁꯥꯎꯅꯤꯡꯂꯛꯇꯨꯅ ꯍꯪꯉꯤ, "ꯑꯩꯒꯤ ꯋꯥꯗꯤ ꯊꯥꯖꯔꯣꯏ, ꯅꯪꯒꯤ ꯁꯥꯍꯦꯕ ꯃꯆꯥꯗꯨꯅ ꯍꯥꯏꯔꯗꯤ ꯊꯥꯖꯅꯤꯅꯦ ꯅꯪ?" ꯅꯨꯄꯤꯗꯨ ꯋꯥ ꯑꯃ ꯈꯨꯝꯖꯒꯦ ꯇꯧꯕꯅꯤ, ꯑꯗꯨꯕꯨ ꯃꯩꯔꯥꯕ ꯐꯨꯛ ꯍꯧꯒꯠꯈ꯭ꯔꯒ ꯍꯥꯏꯔꯛꯏ, "ꯊꯦꯡꯉꯦ, ꯅꯤꯡꯉꯥꯏ ꯇꯧꯔꯅꯨ, ꯄꯣꯊꯥꯅꯕ ꯇꯧꯔꯣ꯫ ꯅꯄꯥꯝ ꯆꯠꯄꯒꯤ ꯗꯞꯇꯨ ꯉꯁꯤ ꯍꯧꯔꯒ ꯉꯁꯤ ꯂꯣꯏꯁꯤꯜꯂꯨ꯫ ꯑꯩ ꯃꯊꯥ ꯌꯥꯝ ꯁꯥꯏ꯫ ꯅꯪꯁꯨ ꯌꯥꯎꯅ ꯑꯩ ꯄꯣꯊꯥꯐꯝ ꯈꯪꯗꯅꯕ ꯍꯣꯠꯅꯔꯛꯀꯅꯨ꯫" ꯁꯤ ꯍꯥꯏꯗꯨꯅ ꯅꯨꯄꯤꯗꯨꯗ ꯁꯠ ꯌꯦꯡꯉꯛꯂꯒ ꯏꯇꯞ ꯇꯞꯅ ꯃꯈꯥ ꯇꯥꯏ, "ꯋꯤꯂꯤꯌꯝꯒ ꯅꯪꯒ ꯑꯣꯟꯁꯤꯟꯅꯕꯗꯨꯃ ꯑꯩ ꯁꯨꯛꯄꯥꯝ ꯄꯥꯝꯗꯦꯀꯣ꯫" ꯋꯥꯍꯩꯗꯨ ꯍꯥꯏꯔꯝꯂꯒ ꯀꯥ ꯑꯗꯨꯗꯒꯤ ꯊꯣꯛꯈ꯭ꯔꯦ꯫ ꯂꯤꯕꯤꯡ ꯔꯨꯝ ꯑꯣꯏꯔꯤꯕ ꯀꯥ ꯑꯗꯨꯗ ꯆꯪꯈꯤ꯫ ꯃꯩꯔꯥꯕꯒꯤ ꯃꯥꯏꯀꯩ ꯌꯦꯡꯂꯝꯂꯒ ꯏꯕꯦꯝꯃ ꯁꯅꯥ ꯐꯃꯨꯡꯗꯒꯤ ꯇꯞꯅ ꯀꯨꯝꯊꯔꯒ ꯃꯥꯁꯨ ꯀꯥ ꯑꯃꯗ ꯆꯪꯈꯤ꯫ ꯌꯦꯟꯗꯥ ꯑꯉꯟꯕꯒꯤ ꯀꯩꯊꯦꯜꯁꯤ ꯃꯤꯅ ꯀ꯭ꯔꯤꯛ ꯀ꯭ꯔꯤꯛ ꯏꯟꯅꯩ꯫ ꯂꯨꯛꯃꯥꯏ ꯑꯃꯃꯝ ꯊꯥꯔꯒ ꯌꯨꯝ ꯌꯨꯝꯗ ꯀꯣꯏꯖꯕ ꯍꯤꯡꯒꯣꯜꯗꯒꯤ ꯍꯦꯛꯂꯛꯄ ꯇꯅꯧ ꯇꯅꯧꯕ ꯃꯔꯣꯏ ꯃꯄꯥꯡꯁꯤꯡꯅ ꯄꯥꯛꯅ ꯁꯟꯗꯣꯛꯂꯒ ꯃꯄꯨꯟ ꯃꯄꯨꯟ ꯄꯔꯦꯡ ꯄꯔꯦꯡ ꯂꯦꯞꯂꯤ꯫ ꯂꯩꯀꯣꯜꯗꯒꯤ ꯍꯦꯛꯂꯛꯄꯗ ꯉꯥꯏꯔꯤꯕ ꯂꯩꯔꯥꯡꯁꯤꯡ, ꯁꯅꯥꯔꯩꯗꯒꯤ ꯍꯧꯔꯒ ꯕꯔꯞꯂꯩ, ꯆꯟꯗ꯭ꯔꯃꯨꯈꯤ, ꯃꯥꯂꯤꯀꯥ ꯃꯈꯜ ꯃꯈꯜ ꯁꯟꯗꯣꯛꯂꯒ ꯂꯩꯀꯣꯜꯗ ꯁꯥꯠꯄ ꯂꯩꯔꯥꯡꯒꯨꯝꯅ ꯂꯨꯛꯃꯥꯏ ꯃꯊꯛ ꯃꯊꯛꯇꯨꯗ ꯃꯄꯨꯝ ꯃꯄꯨꯝ ꯀꯦꯜꯂꯤ꯫ ꯑꯁꯤꯒꯨꯝꯕ ꯑꯌꯨꯛꯁꯤꯗ ꯂꯤꯑꯣ ꯕꯣꯏꯕꯨ ꯍꯧꯗꯨꯅ ꯋꯥꯀꯤꯡ ꯆꯠꯂꯨꯔꯒ ꯁꯅꯥ ꯀꯩꯊꯦꯜ ꯆꯪꯂꯛꯏ꯫ ꯌꯥꯍꯧ ꯉꯟꯕꯤ ꯃꯣꯅꯥꯂꯤꯁꯥ ꯉꯁꯤ ꯌꯣꯟꯅꯕ ꯍꯥꯏꯅ ꯁꯦꯝꯗꯨꯅ ꯄꯨꯖꯔꯛꯄ ꯃꯥꯒꯤ ꯂꯩꯁꯤꯡꯗꯣ ꯑꯋꯥꯠ ꯑꯄꯥ ꯌꯦꯡꯂꯒ ꯂꯩꯔꯤ꯫ ꯃꯥꯒꯤ ꯃꯄꯥ ꯂꯥꯜꯂꯒ ꯂꯥꯛꯄ ꯅꯨꯄꯥ ꯑꯅꯤꯗꯣ ꯆꯞ ꯂꯦꯞꯄꯤ꯫ ꯂꯤꯑꯣ ꯅꯥꯛ ꯌꯦꯠ ꯀꯣꯏꯅ ꯌꯦꯡꯂꯗꯨꯅ ꯂꯩꯔꯤꯉꯩ ꯕꯣꯏ ꯆꯪꯁꯤꯜꯂꯒ ꯋꯥꯔꯤ ꯇꯧꯏ꯫ "ꯒꯨꯗ ꯃꯣꯔꯅꯤꯡ, ꯃꯣꯅꯥꯂꯤꯁꯥ꯫ ꯑꯍꯤꯡꯗ ꯃꯟꯇ꯭ꯔ ꯖꯥꯗꯨ ꯊꯤꯕ ꯆꯠꯄ ꯅꯨꯡꯉꯥꯏꯕ꯭ꯔꯣ?" ꯃꯣꯅꯥ ꯅꯥꯀꯟꯗ ꯂꯦꯞꯂꯤꯕ ꯂꯤꯑꯣꯗ ꯄꯩꯔꯞ ꯌꯦꯡꯂꯒ ꯈꯨꯝꯃꯤ꯫ "ꯌꯥꯝ ꯅꯨꯡꯉꯥꯏ꯫ ꯑꯉꯥꯎꯕꯒꯤ ꯃꯇꯨꯡ ꯏꯟꯕꯅꯤꯅ ꯉꯥꯎꯔꯒꯁꯨ ꯍꯜꯂꯛꯂꯦ꯫" ꯕꯣꯏ ꯅꯣꯛꯏ꯫ "ꯑꯣꯟꯁꯤꯟꯅꯔꯨꯅꯨ ꯃꯁꯤ꯫ ꯇꯁꯦꯡꯅ ꯉꯥꯎꯔꯕꯅꯤ꯫ ꯑꯉꯥꯎꯕꯒ ꯃꯥꯟꯅꯔꯣꯏꯁꯤ꯫" ꯃꯣꯅꯥ ꯍꯥꯏꯐꯦꯠ ꯅꯣꯛꯏ꯫ ꯅꯣꯛꯂꯝꯂꯒ ꯑꯃꯨꯛ ꯕꯣꯏꯗ ꯇꯞꯅ ꯍꯪꯂꯛꯏ꯫ "ꯅꯪꯗꯤ ꯎꯗꯕ ꯀꯨꯏꯔꯦ, ꯀꯗꯥꯏꯗ ꯂꯩꯔꯨꯒꯦ? ꯊꯕꯛ ꯌꯥꯝ ꯆꯤꯟꯕ ꯃꯥꯜꯂꯤ꯫" "ꯊꯕꯛ ꯆꯤꯜꯂꯤꯔꯥ ꯀꯣꯝꯃꯤꯔꯥ, ꯁꯅꯥ ꯀꯩꯊꯦꯜꯗ ꯀꯣꯏꯊꯣꯔꯛꯄꯗꯨꯗꯤ ꯃꯍꯧꯁꯥꯗꯒꯤ ꯇꯣꯏꯅ ꯐꯪꯗꯕꯅꯤ ꯑꯩꯁꯦ꯫ ꯍꯟꯗꯛ ꯃꯩꯔꯥꯕ ꯊꯣꯔꯛꯄꯁꯤꯗꯗꯤ ꯊꯕꯛ ꯈꯔ ꯂꯣꯏꯁꯤꯟꯁꯦꯅ ꯇꯧꯕ꯫" ꯃꯣꯅꯥ ꯅꯣꯛꯂꯗꯨꯅ ꯂꯛꯅꯔꯛꯏ꯫ ꯂꯨꯍꯣꯡꯕꯗ ꯉꯥꯏꯔꯒ ꯅꯤꯡꯊꯦꯝꯕꯨ ꯊꯕꯛ ꯁꯨꯅꯤꯡꯕ ꯄꯣꯛꯏ ꯍꯥꯏꯕ꯭ꯔꯅꯦ? ꯀꯔꯤ ꯊꯕꯛꯅꯣꯕ ꯆꯤꯜꯂꯤꯗꯨꯕꯨ? ꯑꯩꯈꯣꯏꯁꯨ ꯈꯪꯕ ꯌꯥꯕ꯭ꯔꯥ?" "ꯅꯣꯏꯁꯦ ꯂꯩꯃꯤꯟꯅꯔꯁꯨ ꯌꯦꯛꯅꯕꯅꯤꯅꯦ ꯏꯕꯦꯝꯃ꯫ ꯅꯣꯏꯗꯒ ꯑꯔꯣꯟ ꯑꯊꯨꯞ ꯍꯥꯏꯕ ꯌꯥꯕ ꯅꯠꯇꯦꯅꯦ꯫" ꯕꯣꯏꯒꯤ ꯐꯥꯒꯤꯗꯨꯗ ꯃꯣꯅꯥꯁꯨ ꯅꯣꯛꯂꯗꯨꯅ ꯈꯨꯝꯃꯤ꯫ "ꯌꯦꯛꯅꯕꯗ ꯑꯔꯣꯟ ꯑꯊꯨꯞ ꯍꯥꯏꯗꯦ ꯍꯥꯏꯔꯒ ꯅꯈꯣꯏꯗꯒꯤ ꯁ꯭ꯇꯦꯞ ꯑꯃ ꯍꯥꯟꯗꯨꯅ ꯈꯣꯡ ꯊꯥꯡꯂꯝꯂꯗꯤ ꯀꯝꯗꯧꯕ?" ꯕꯣꯏ ꯃꯣꯅꯥꯗ ꯈꯪꯌꯦꯡ ꯌꯦꯡꯉꯤ꯫ ꯅꯨꯄꯤꯗꯨ ꯅꯣꯛꯂꯒ ꯃꯥꯕꯨ ꯌꯦꯡꯂꯝꯂꯒ ꯂꯩꯗꯨ ꯁꯦꯝꯖꯤꯜꯂꯒ ꯂꯩ꯫ ꯕꯣꯏꯁꯨ ꯐꯥꯒꯤꯅꯤ ꯈꯟꯗꯣꯛꯅꯕ ꯅꯣꯛꯁꯤꯟꯅꯩ꯫ ꯑꯗꯨꯕꯨ ꯃꯥ ꯃꯤꯅꯣꯛꯇꯨ ꯀꯨꯏꯅ ꯆꯠꯍꯟꯕ ꯉꯝꯈꯤꯗ꯭ꯔꯦ꯫ ꯀꯔꯤꯒꯤꯁꯨ ꯅꯠꯇꯦ, ꯐꯥꯒꯤ ꯑꯣꯏꯅ ꯂꯧꯕ ꯌꯥꯕ ꯋꯥꯅꯤ꯫ ꯑꯗꯨꯕꯨ ꯋꯥꯍꯩꯁꯤꯡꯗꯨ ꯇꯥꯕꯗ ꯀꯗꯥꯏꯗꯅꯣꯃ ꯆꯛ ꯊꯤꯜꯂꯛꯄꯒꯨꯝꯅ ꯐꯥꯎꯈꯤꯕꯗꯣ ꯕꯣꯏ ꯀꯥꯎꯕ ꯉꯝꯂꯣꯏꯗꯧꯔꯤ꯫ ꯃꯥꯅ ꯋꯥꯈꯜ ꯈꯜꯂꯤꯉꯩꯗ ꯂꯤꯑꯣꯁꯨ ꯆꯠꯂꯤꯕ ꯃꯤꯗꯣ ꯀꯣꯏꯑꯣꯠ ꯑꯣꯠꯂꯒ ꯌꯦꯡꯉꯤ꯫ ꯅꯨꯄꯥ ꯑꯁꯤꯕꯨꯗꯤ ꯇꯁꯦꯡꯅ ꯋꯥꯈꯜ ꯆꯣꯏꯔꯕꯅꯤ꯫ ꯃꯈꯣꯏꯗꯒꯤ ꯈꯖꯤꯛꯇꯪ ꯂꯥꯞꯅ ꯅꯨꯄꯤ ꯑꯃ ꯆꯠꯂꯤ꯫ ꯃꯨꯁꯨꯛ ꯃꯨꯕ ꯃꯁꯝꯗꯣ ꯊꯥꯗꯣꯛꯂꯗꯨꯅ ꯐꯨꯔꯤꯠ ꯑꯃꯨꯕ ꯑꯃ ꯂꯤꯠ, ꯎꯟꯁꯥ ꯃꯆꯨꯒꯤ ꯐꯅꯦꯛ ꯑꯃ ꯁꯦꯠꯂꯒ꯫ ꯅꯨꯄꯤꯗꯣ ꯉꯥꯏꯍꯥꯛ ꯌꯦꯡꯂꯝꯕꯗꯒꯤ ꯂꯤꯑꯣ ꯀꯅꯥꯗꯁꯨ ꯍꯣꯏ ꯃꯥꯏ ꯍꯥꯏꯔꯝꯗ ꯄ꯭ꯔꯞ ꯄ꯭ꯔꯞ ꯆꯦꯟꯈꯠꯂꯒ ꯇꯥꯟꯅꯩ꯫ ꯃꯅꯥꯛꯇ ꯈꯪꯖꯤꯡ ꯆꯪꯁꯤꯜꯂꯒ ꯃꯃꯥꯡꯗ ꯆꯞ ꯂꯦꯞꯁꯤꯜꯂꯤ꯫ ꯇꯣꯟꯅ ꯏꯉꯛ ꯉꯛꯅ, "ꯀꯔꯤ ꯂꯩꯔꯒꯦ? ꯑꯩꯕꯨ ꯇꯥꯟꯅꯔꯛꯂꯤꯔꯣ?" ꯇꯣꯟ ꯑꯣꯏꯔꯝꯕꯗ ꯂꯤꯑꯣ ꯁꯣꯔ ꯁꯥꯡꯅ ꯍꯣꯟꯊꯔꯒ ꯅꯣꯛꯏ꯫ ꯋꯥꯗꯣ ꯈꯪꯗꯩ ꯊꯩꯗꯣꯛꯂꯒ ꯈꯨꯝꯃꯤ, "ꯎꯗꯕ ꯀꯨꯏꯒꯨꯝ ꯇꯧꯔꯦꯅ ꯅꯨꯡꯉꯥꯏꯔꯤꯕ ꯍꯪꯉꯛꯄꯅꯤ꯫ ꯀꯝꯗꯧꯔꯤꯒꯦ ꯅꯪꯕꯣ? ꯄꯟꯈꯥꯏꯖꯝꯗ ꯑꯗꯨꯝ ꯂꯩꯔꯤꯕ꯭ꯔꯥ?" ꯇꯣꯟ ꯅꯣꯛꯂꯝꯂꯒ ꯆꯠꯄ ꯍꯧꯏ꯫ ꯑꯅꯤꯗꯣ ꯈꯪꯕ꯭ꯔꯥꯡꯅꯅ ꯆꯠꯃꯤꯟꯅꯩ꯫ "ꯂꯩꯔꯤ꯫ ꯑꯗꯨꯕꯨ ꯀꯨꯏꯅ ꯂꯩꯔꯔꯣꯏ꯫ ꯉꯁꯤ ꯅꯣꯡꯃ ꯅꯤꯅꯤꯁꯤ ꯂꯩꯔꯒ ꯑꯩꯁꯨ ꯌꯨꯝꯗ ꯑꯣꯏꯅ ꯂꯩꯔꯒꯦ ꯇꯧꯕꯅꯤ꯫" "ꯀꯩꯗꯧꯔꯦ? ꯄꯟꯈꯥꯏꯖꯝꯗ ꯂꯩꯅꯤꯡꯗꯕꯒꯤ ꯃꯔꯝ ꯂꯩꯕ꯭ꯔꯥ?" "ꯂꯩꯇꯦꯗ꯫ ꯁꯨꯝ ꯆꯨꯝꯅ ꯌꯨꯝꯗ ꯃꯤꯒ ꯂꯩꯇꯕꯁꯤꯗ ꯂꯦꯞꯂꯒꯦ ꯇꯧꯕ꯫" ꯂꯤꯑꯣ ꯃꯀꯣꯛ ꯇꯞꯅ ꯅꯣꯝꯃꯤ꯫ ꯃꯥ ꯆꯠꯂꯝꯕꯗꯒꯤ ꯆꯞ ꯂꯦꯞꯄꯤ, ꯂꯩꯊꯗꯨꯅ ꯂꯩꯍꯧꯔꯦ꯫ ꯇꯣꯟꯁꯨ ꯆꯠꯂꯒꯦ ꯍꯥꯏꯔꯝꯂꯒ ꯇꯨꯡ ꯑꯣꯜꯂꯒ ꯆꯠꯈꯤ꯫ ꯃꯥꯅ ꯇꯨꯡ ꯑꯣꯟꯈꯤꯕꯒꯤ ꯐꯤꯕꯝꯗꯣ ꯂꯤꯑꯣ ꯃꯨꯟꯅ ꯌꯦꯡꯗꯨꯅ ꯂꯦꯞꯍꯧꯏ꯫ ꯌꯥꯝꯕꯨꯡꯅ ꯄꯪꯁꯥꯎ ꯁꯥꯎꯒꯠꯄꯤꯔꯦ꯫ ꯑꯩꯅ ꯍꯥꯏꯕꯗꯤ ꯑꯣꯏꯔꯛꯄ ꯌꯥꯕꯁꯤꯡꯗꯣ ꯍꯥꯏꯕꯅꯤ, ꯑꯗꯨꯕꯨ ꯑꯣꯏꯔꯛꯇꯅꯕ ꯆꯦꯛꯁꯤꯟꯅ ꯁꯦꯟꯅꯁꯤ ꯍꯥꯏꯕꯅꯤ꯫ ꯌꯥꯏꯁ꯭ꯀꯨꯜ ꯄꯣꯛꯄ ꯄꯥꯎꯈꯨꯝ ꯋꯥꯠꯇꯦ, ꯑꯗꯨꯃꯛ ꯁꯥꯎꯅꯤꯡꯅ ꯈꯨꯝꯃꯤ꯫ "ꯀꯔꯤꯅꯣ ꯆꯦꯛꯁꯤꯟꯅ ꯁꯦꯟꯅꯗꯧꯔꯤꯕꯁꯦ? ꯁꯥꯍꯦꯕꯁꯤꯡꯒꯤ ꯋꯥ ꯂꯧꯗꯨꯅ ꯂꯥꯛꯂꯒ ꯅꯪꯅ ꯉꯥꯡꯂꯤꯕꯁꯤ ꯀꯩꯅꯣ? ꯅꯈꯣꯏꯒꯤ ꯄꯣꯂꯤꯇꯤꯛꯁ ꯇꯧꯐꯝ ꯊꯣꯛꯄ ꯇꯧꯅꯨ꯫ ꯑꯩꯒꯤ ꯏꯁꯨꯗ ꯕꯗꯅꯥꯝ ꯑꯣꯏꯕ ꯌꯥꯕ ꯋꯥ ꯑꯃꯨꯛ ꯄꯨꯔꯒ ꯂꯥꯛꯀꯅꯨ꯫ ꯅꯪꯅ ꯅꯤꯡꯊꯧ ꯑꯣꯏꯔꯕꯁꯨ ꯅꯪ ꯏꯔꯦꯝꯈꯥꯛꯀꯤ ꯏꯅꯥꯎꯅꯤ꯫ ꯑꯩꯕꯨ ꯄꯪꯁꯥꯎ ꯁꯥꯎꯍꯟꯒꯅꯨ꯫" "ꯑꯩꯗꯤ ꯃꯌꯦꯛꯇꯣ ꯍꯥꯏꯖꯕꯅꯤ, ꯌꯥꯝꯕꯨꯡꯅ ꯄꯪꯁꯥꯎ ꯁꯥꯎꯒꯠꯆꯕꯅꯤ꯫ ꯌꯥꯝꯕꯨꯡ ꯈꯛꯇꯒꯤ ꯅꯁꯨ ꯅꯠꯇꯦ, ꯑꯩꯒꯤꯁꯨ ꯏꯁꯨꯅꯤ ꯅꯤꯡꯊꯦꯝꯁꯦ꯫ ꯑꯗꯨꯕꯨ ꯍꯥꯏꯕ ꯂꯥꯛꯂꯤꯕꯅꯤ, ꯀꯅꯥ ꯀꯅꯥꯒꯤ ꯃꯆꯤꯜꯗꯒꯤꯅꯣ ꯁꯥꯍꯦꯕꯁꯤꯡꯅ ꯄꯥꯎ ꯐꯪꯈ꯭ꯔ ꯃꯥꯜꯂꯤ꯫ ꯃꯔꯝꯁꯤꯃꯛꯅ ꯑꯩꯒꯤ ꯃꯤꯁꯤꯡꯅ ꯂꯣꯟꯅ ꯇꯝꯃꯛꯄ ꯄꯥꯎꯗ ꯇꯥꯕꯅꯤ꯫ ꯔꯦꯕꯦꯜ ꯒ꯭ꯔꯨꯞꯀ ꯃꯔꯤ ꯂꯩꯅꯕ ꯃꯤꯑꯣꯏꯁꯤꯡꯗ ꯑꯩꯈꯣꯏ ꯅꯤꯡꯊꯦꯝꯕꯨ ꯁꯥꯍꯦꯕꯁꯤꯡꯅ ꯆꯤꯡꯅꯕ ꯃꯤꯠꯌꯦꯡ ꯊꯝꯂꯦ꯫ ꯑꯩꯗꯤ ꯃꯃꯤꯡꯒꯤ ꯅꯤꯡꯊꯧꯅꯤ, ꯑꯩꯅ ꯀꯔꯤ ꯇꯧꯕ ꯉꯝꯒꯅꯤ? ꯏꯁꯨ ꯑꯣꯏꯔꯕꯁꯨ ꯃꯥꯅ ꯑꯗꯨꯃꯛ ꯇꯧꯔꯝꯂꯕꯗꯤ ꯗꯟꯗꯤ ꯄꯤꯗꯅ ꯌꯥꯔꯣꯏ꯫ ꯑꯩ ꯎꯄꯥꯏ ꯂꯩꯔꯣꯏ꯫" ꯌꯥꯏꯁ꯭ꯀꯨꯜ ꯄꯣꯛꯄ ꯋꯥꯈꯜ ꯌꯥꯝꯅ ꯂꯨꯅ ꯈꯟꯖꯤꯟꯕ ꯍꯧꯈ꯭ꯔꯦ꯫ ꯑꯗꯨꯕꯨ ꯀꯔꯤꯁꯨ ꯈꯟꯗꯕ ꯁꯥꯔꯒ ꯍꯥꯏꯔꯛꯏ, "ꯃꯗꯨꯒꯨꯝꯕ ꯑꯃ ꯂꯩꯔꯕꯗꯤ ꯑꯩꯅ ꯀꯔꯤꯒꯤ ꯈꯪꯂꯣꯏ? ꯑꯩ ꯃꯨꯟꯅ ꯈꯪꯒꯅꯤ꯫ ꯑꯗꯨꯕꯨ ꯑꯩꯒꯤ ꯏꯁꯨꯒꯤ ꯃꯇꯧꯗ ꯑꯗꯨꯒꯨꯝꯕ ꯆꯤꯡꯅꯕ ꯌꯥꯕ ꯃꯃꯤ ꯀꯔꯤꯁꯨ ꯂꯩꯇꯦ ꯍꯥꯏꯕꯗ ꯑꯩꯅ ꯍꯥꯏꯃꯟꯕ ꯊꯣꯛꯂꯣꯏ꯫ ꯅꯪꯁꯨ ꯎꯔꯤꯕꯁꯤ ꯃꯉꯥꯏꯔꯦ꯫ ꯍꯧꯖꯤꯛꯇꯤ ꯃꯥꯒꯤꯁꯨ ꯏꯃꯨꯡ ꯑꯃ ꯁꯦꯝꯅꯕ ꯑꯅꯧꯕ ꯄꯨꯟꯁꯤ ꯑꯃ ꯍꯧꯔꯕꯅꯤ꯫ ꯑꯁꯤꯒꯨꯝꯕ ꯕꯗꯅꯥꯝ ꯑꯃ ꯊꯝꯕ ꯌꯥꯔꯣꯏ꯫ ꯅꯪꯅ ꯁꯥꯍꯦꯕꯀꯤ ꯈꯣꯡꯌꯥꯗ ꯂꯩꯔꯕꯁꯨ ꯑꯩꯗꯤ ꯃꯗꯨ ꯄꯥꯝꯗꯦ꯫ ꯃꯁꯤ ꯑꯩꯒꯤ ꯏꯁꯨꯅ ꯃꯨꯟꯅ ꯈꯪꯏ꯫ ꯃꯁꯤꯃꯛꯅ ꯕ꯭ꯔꯤꯇꯤꯁꯁꯤꯡꯅ ꯑꯩꯒꯤ ꯏꯊꯛꯇ ꯋꯥ ꯉꯥꯡꯅꯕ ꯃꯥꯅ ꯈꯛꯁꯤꯜꯂꯣꯏ꯫" ꯅꯤꯡꯊꯧ ꯋꯥ ꯉꯥꯡꯈꯤꯗ꯭ꯔꯦ꯫ ꯑꯗꯨꯕꯨ ꯌꯥꯏꯁ꯭ꯀꯨꯜ ꯄꯣꯛꯄꯅ ꯃꯁꯨꯕꯨ ꯃꯨꯟꯅ ꯈꯪꯗ꯭ꯔꯦ ꯍꯥꯏꯕꯁꯤꯃꯗꯤ ꯏꯔꯥꯏ ꯂꯥꯏꯅ ꯐꯥꯈ꯭ꯔꯦ꯫ ꯉꯔꯥꯡꯗꯅꯤ ꯅꯨꯄꯤꯗꯨꯗ ꯊꯦꯝꯂꯝꯕꯗꯣ꯫ ꯑꯗꯨꯕꯨ ꯅꯣꯡꯉꯥꯜꯂꯛꯄꯒ ꯆꯞ ꯃꯥꯟꯅꯅ ꯃꯩꯔꯥꯕ ꯌꯨꯝꯗꯒꯤ ꯊꯣꯛꯈꯤꯕꯗꯒꯤ ꯌꯥꯆꯪꯂꯛꯄ ꯐꯥꯎ ꯍꯟꯖꯤꯜꯂꯛꯇ꯭ꯔꯤ꯫ ꯅꯨꯄꯤꯗꯨꯗ ꯄꯨꯕꯤꯒꯦ ꯍꯥꯏꯗꯣꯛꯂꯝꯂꯕꯁꯨ ꯇꯣꯛꯊꯣꯛꯂꯒ ꯔꯣꯕꯔꯠꯀ ꯍꯣꯕꯦ ꯍꯣꯕꯦ ꯂꯥꯛꯏ꯫ ꯑꯅꯧꯕ ꯄꯥꯎ ꯑꯃ ꯂꯩꯔꯦ ꯇꯥꯕꯗ ꯆꯦꯜꯂꯛꯄꯅꯤ꯫ ꯍꯥꯏꯅ ꯍꯥꯏꯅ ꯃꯈꯣꯏꯅ ꯆꯪꯁꯤꯜꯂꯛꯄꯒ ꯂꯩꯔꯝꯕ ꯅꯨꯄꯥꯁꯤꯡꯗꯣ ꯆꯞ ꯆꯞ ꯂꯦꯞꯂꯒ ꯃꯩꯔꯥꯕꯕꯨ ꯈꯧꯔꯥꯡꯅ ꯌꯦꯡꯉꯤ꯫ ꯅꯨꯄꯥꯗꯣ ꯔꯣꯕꯔꯠꯀ ꯇꯨꯡꯗ ꯃꯥꯡꯗ ꯄ꯭ꯔꯞ ꯄ꯭ꯔꯞ ꯆꯪꯁꯤꯜꯂꯛꯂꯒ ꯁꯣꯐꯥꯗꯒꯤ ꯐꯝꯊꯩ꯫ ꯆꯨꯔꯨꯞ ꯑꯃ ꯂꯧꯊꯣꯛꯂꯒ ꯃꯆꯤꯟꯗ ꯊꯝꯃꯤ꯫ ꯉꯁꯤꯗꯤ ꯔꯣꯕꯔꯠꯅ ꯂꯥꯏꯇꯔ ꯄꯥꯏꯕꯤꯔꯛꯏ꯫ ꯃꯩꯔꯥꯕꯅ ꯍꯦꯛ ꯐꯝꯈꯤꯕꯒ ꯂꯩꯔꯝꯕ ꯅꯨꯄꯥ ꯑꯃꯅ ꯍꯥꯏꯔꯛꯏ, "ꯌꯥꯝꯕꯨꯡ, ꯆꯂꯥꯝꯕꯗꯣ ꯉꯔꯥꯡ ꯂꯩꯇ꯭ꯔꯦ꯫" ꯃꯩꯔꯥꯕ ꯃꯌꯥ ꯈꯪꯆꯤꯛ ꯆꯤꯛꯁꯤꯜꯂꯤ꯫ ꯅꯨꯄꯥꯗꯨ ꯊꯃꯣꯏ ꯁꯣꯛꯅ ꯃꯈꯥ ꯇꯥꯔꯛꯏ, "ꯁꯥꯍꯦꯕꯁꯤꯡꯒꯤ ꯃꯔꯛꯇ ꯅꯨꯄꯤ ꯑꯃ ꯌꯥꯎꯏ, ꯃꯥꯅ ꯍꯥꯠꯄꯅꯤ꯫" ꯔꯣꯕꯔꯠꯅ ꯂꯨꯁꯤꯟꯅ ꯍꯪꯉꯤ, "ꯃꯩꯇꯩꯔꯥ?" ꯅꯨꯄꯥꯗꯣ ꯃꯀꯣꯛ ꯇꯞꯅ ꯍꯥꯏ, "ꯅꯠꯇꯦ꯫ ꯃꯈꯣꯏ ꯃꯁꯦꯟ ꯉꯥꯡꯅꯕꯗ ꯕ꯭ꯔꯤꯇꯤꯁ ꯑꯦꯛꯁꯦꯟ ꯌꯥꯝꯅ ꯐꯖꯅ ꯉꯥꯡꯉꯤ꯫ ꯃꯩꯇꯩ ꯑꯃꯠꯇꯅ ꯕ꯭ꯔꯤꯇꯤꯁ ꯁꯥꯗꯨꯅꯁꯨ ꯑꯗꯨꯝꯅ ꯉꯥꯡꯕ ꯉꯝꯂꯣꯏ꯫ ꯑꯗꯨꯒ ꯅꯟꯗꯔꯥꯖꯇ ꯋꯥꯔꯤ ꯁꯥꯕ ꯃꯇꯝꯗꯅ ꯃꯩꯇꯩꯂꯣꯟ ꯌꯥꯝꯅ ꯁꯦꯡꯅ ꯉꯥꯡꯉꯤ꯫" ꯃꯩꯔꯥꯕꯅ ꯑꯣꯛꯇꯨꯅ ꯍꯪꯉꯤ, "ꯃꯁꯛ ꯈꯪꯕ꯭ꯔꯥ? ꯑꯍꯜꯂ ꯅꯍꯥꯔꯥ? ꯀꯪꯂꯥꯗ ꯑꯗꯨꯝ ꯂꯩꯕ꯭ꯔꯥ?" "ꯅꯍꯥꯅꯤ ꯌꯥꯝꯕꯨꯡ꯫ ꯃꯁꯛꯇꯤ ꯈꯪꯗꯦ꯫ ꯍꯥꯟꯅ ꯎꯈꯤꯕꯗꯤ ꯂꯩꯔꯦ꯫ ꯁꯥꯍꯦꯕꯁꯤꯡꯅ ꯑꯍꯤꯡ ꯑꯍꯤꯡ ꯇꯧꯕ ꯃꯤꯇꯤꯡꯗ ꯅꯨꯄꯤꯗꯨ ꯇꯣꯏꯅ ꯂꯥꯛꯏ꯫ ꯃꯥ ꯂꯥꯛꯂꯕꯗꯤ ꯑꯩꯈꯣꯏ ꯂꯣꯏꯅ ꯃꯄꯥꯟꯗ ꯂꯩꯍꯜꯂꯤ꯫ ꯃꯃꯥꯏꯁꯨ ꯈꯨꯝꯃꯤ ꯑꯄꯥꯕ ꯐꯤ ꯑꯃꯅ꯫" ꯔꯣꯕꯔꯠ ꯃꯩꯔꯥꯕ ꯑꯅꯤꯗꯣ ꯑꯃꯅ ꯑꯃꯗ ꯌꯦꯡꯅꯩ꯫ ꯅꯨꯄꯥꯗꯨ ꯃꯈꯥ ꯇꯥꯔꯛꯏ, "ꯑꯩꯈꯣꯏꯒꯤ ꯋꯥꯈꯜꯗ ꯁꯥꯍꯦꯕꯁꯤꯡꯒꯤ ꯅꯨꯄꯤꯔ ꯈꯜꯂꯨꯕꯅꯤ꯫ ꯑꯗꯨꯕꯨ ꯃꯗꯨ ꯅꯠꯇ꯭ꯔꯦ ꯍꯥꯏꯕꯗꯤ ꯑꯩꯈꯣꯏ ꯃꯌꯦꯛ ꯁꯦꯡꯅ ꯈꯪꯕ ꯉꯝꯂꯦ꯫ ꯀꯪꯂꯥꯗ ꯁꯤꯟꯈꯤꯕ ꯅꯣꯡꯃꯩ ꯀꯥꯞꯅꯕꯗꯨꯁꯨ ꯅꯨꯄꯤꯗꯨꯒꯤ ꯄ꯭ꯂꯥꯟꯅꯤ꯫ ꯃꯥ ꯂꯥꯛꯑꯝꯕ ꯅꯨꯃꯤꯠ ꯑꯗꯨꯒꯤ ꯅꯣꯡꯉꯥꯟꯕꯗ ꯑꯩꯈꯣꯏꯒꯤ ꯃꯊꯛꯇ ꯑꯅꯧꯕ ꯄ꯭ꯂꯥꯟ ꯑꯪꯒ꯭ꯔꯦꯖꯅ ꯁꯤꯜꯂꯤ꯫ ꯅꯨꯄꯤꯗꯨ ꯀꯅꯥꯅꯣ ꯀꯔꯤꯅꯣ ꯈꯪꯕ ꯀꯅꯥꯁꯨ ꯂꯩꯇꯦ꯫ ꯃꯈꯣꯏ ꯁꯥꯍꯦꯕꯁꯤꯡ ꯈꯛꯇꯅꯤ ꯈꯪꯅꯕ꯫" ꯃꯩꯔꯥꯕ ꯁꯣꯔ ꯇꯞꯅ ꯍꯣꯟꯊꯩ꯫ ꯉꯥꯏꯍꯥꯛꯇꯪꯗꯨꯗ ꯄꯨꯔꯛꯂꯤꯕ ꯄꯥꯎꯗꯨꯅ ꯃꯥ ꯋꯥꯈꯜꯒꯤ ꯏꯄꯥꯛꯇ ꯏꯔꯥꯛꯅꯔꯦ꯫ "ꯄꯥꯎꯁꯤ ꯌꯥꯝꯕꯨꯡꯍꯣꯏꯒꯤ ꯅꯥꯀꯣꯡ ꯌꯧꯍꯟꯅꯤꯡꯕ ꯀꯨꯏꯔꯕꯅꯤ꯫ ꯑꯗꯨꯕꯨ ꯀꯪꯂꯥꯗꯒꯤ ꯊꯣꯛꯄ ꯃꯇꯝ ꯄꯤꯗꯕꯅ ꯉꯝꯈꯤꯗꯕꯅꯤ꯫ ꯃꯁꯤꯃꯁꯨ ꯂꯩꯔꯤ꯫ ꯃꯗꯨꯗꯤ ꯃꯈꯣꯏ ꯃꯁꯦꯟ ꯅꯠꯇꯅ ꯅꯨꯄꯤꯗꯨꯒꯤ ꯃꯁꯛ ꯎꯈꯤꯕ ꯃꯤꯁꯤꯡꯗꯣ ꯈꯨꯗꯛꯇ ꯍꯥꯠꯇꯣꯛꯏ, ꯍꯤꯡꯅ ꯊꯝꯗꯦ꯫" ꯁꯛ ꯎꯗꯕ ꯑꯔꯨꯝꯕ ꯃꯃꯤ ꯑꯃ ꯈꯪꯅꯟ ꯅꯟꯊꯔꯛꯄꯒꯨꯝꯅ ꯀꯣꯛ ꯐꯅ ꯊꯥꯗꯗꯨꯅꯁꯨ ꯐꯣꯜ ꯇꯥꯗ꯭ꯔꯕ ꯋꯥꯔꯤ ꯑꯗꯨꯗ ꯎꯪꯗꯨꯅ ꯂꯩꯔꯝꯂꯒ ꯃꯩꯔꯥꯕ ꯇꯞꯅ ꯍꯪꯂꯛꯏ, "ꯅꯨꯄꯤꯗꯨ ꯅꯈꯣꯏ ꯃꯁꯛ ꯁꯨꯛꯈꯪ ꯈꯪꯗꯕ꯭ꯔꯥ? ꯐꯤꯕꯝ ꯀꯝꯗꯧꯏ?" "ꯃꯤ ꯑꯗꯨꯝ ꯋꯥꯡꯉꯤ꯫ ꯃꯁꯥꯗꯣ ꯄꯥꯔꯞ ꯇꯧꯏ꯫ ꯃꯁꯝꯒꯤ ꯁꯔꯨꯛ ꯎꯕ ꯐꯪꯗꯦ꯫ ꯂꯥꯏꯕꯛ ꯐꯥꯎꯕꯗꯤ ꯇꯨꯄꯤꯅ ꯈꯜꯂꯤ꯫ ꯑꯗꯨꯕꯨ ꯆꯤꯝꯕꯥꯜ ꯇꯥꯔꯛꯄ ꯁꯔꯨꯛꯇꯨ ꯑꯄꯥꯕ ꯐꯤꯅ ꯀꯨꯞꯄꯅꯤꯅ ꯃꯥꯒꯤ ꯁꯦꯞꯇꯨꯗꯤ ꯈꯪꯕ ꯉꯝꯃꯣꯏ꯫ ꯁ꯭ꯀꯦꯠꯁ ꯌꯦꯛꯄ ꯑꯍꯩꯕ ꯑꯃꯗ ꯌꯦꯛꯍꯜꯂꯗꯤ ꯆꯥꯅꯕ ꯃꯥꯏꯊꯣꯡ ꯃꯈꯜ ꯃꯈꯜ ꯍꯥꯞꯆꯤꯜꯂꯒ ꯌꯦꯡꯕꯗ ꯃꯥꯟꯅꯕ ꯃꯁꯛ ꯑꯃꯗꯤ ꯆꯣꯡꯊꯣꯔꯛꯄ ꯉꯝꯒꯗ꯭ꯔꯥ ꯈꯟꯖꯩ ꯌꯥꯝꯕꯨꯡ꯫" ꯃꯩꯔꯥꯕ ꯔꯣꯕꯔꯠꯇ ꯌꯦꯡꯂꯛꯏ꯫ ꯔꯣꯕꯔꯠ ꯃꯊꯥ ꯁꯥꯔꯞ ꯅꯨꯄꯥꯗꯨꯗ ꯑꯣꯟꯁꯤꯜꯂꯤ꯫ "ꯋꯥꯔꯤꯁꯤ ꯃꯔꯤ ꯃꯈꯣꯡ ꯑꯃ ꯏꯁꯝ ꯁꯝꯅꯗ꯭ꯔꯦ꯫ ꯅꯍꯥꯟ ꯃꯈꯩ ꯅꯨꯄꯤ ꯑꯃ ꯌꯥꯎꯏ ꯍꯥꯏꯕꯒꯤ ꯃꯅꯤꯜꯗꯤ ꯏꯐꯪ ꯐꯪꯗ꯭ꯔꯒ ꯀꯔꯤꯅꯣ ꯃꯣꯏꯅ ꯁꯥꯟꯅꯔꯤꯕ ꯀꯣꯛꯁꯤꯕꯨ?" "ꯏꯆꯨ ꯆꯨꯁꯤꯟꯅꯗ꯭ꯔꯤꯕ ꯃꯌꯥꯝꯁꯤ ꯑꯆꯨꯝꯕꯗꯣ ꯈꯪꯂꯒ ꯇꯞꯅ ꯇꯞꯅ ꯁꯝꯖꯤꯟꯅꯔꯛꯀꯗ꯭ꯔꯥ ꯈꯟꯖꯩ꯫ ꯑꯗꯨꯒ ꯌꯥꯝꯕꯨꯡ, ꯅꯨꯄꯤꯗꯣ ꯃꯤꯔꯣꯠꯅꯤ꯫ ꯃꯤꯔꯣꯠ ꯑꯣꯏꯔꯕꯁꯨ ꯌꯥꯝꯕꯨꯡꯒ ꯈ꯭ꯋꯥꯏꯗꯒꯤ ꯅꯛꯅ ꯂꯩꯕ ꯃꯤꯔꯣꯠꯅꯤ꯫" ꯃꯩꯔꯥꯕ ꯄꯤꯁꯨꯝ ꯁꯨꯛꯇꯛ ꯌꯦꯡꯉꯛꯏ, ꯍꯥꯏꯅꯤꯡꯂꯤꯕꯗꯣ ꯀꯔꯤꯅꯣ ꯍꯥꯏꯕꯒꯨꯝꯅ꯫ "ꯌꯥꯝꯕꯨꯡꯒꯤ ꯃꯤꯠꯌꯦꯡ, ꯌꯥꯝꯕꯨꯡꯒꯤ ꯈꯣꯡꯊꯥꯡ ꯌꯥꯝ ꯃꯨꯟꯅ ꯈꯪꯉꯤ꯫ ꯅꯣꯡꯃ ꯅꯨꯃꯤꯠ ꯑꯃ ꯑꯩꯅ ꯃꯄꯥꯟꯗ ꯂꯦꯞꯅ ꯂꯦꯞꯅ ꯇꯥꯍꯧꯕ ꯋꯥꯍꯩ ꯃꯇꯦꯛ ꯑꯃꯗ ꯌꯥꯝꯕꯨꯡꯅ ꯅꯣꯡꯃꯩꯒꯤ ꯑꯦꯝ ꯇꯝꯕꯗ ꯀꯔꯝꯕ ꯃꯤꯠꯌꯦꯡꯗ ꯌꯦꯡꯈꯤ? ꯌꯥꯝꯕꯨꯡꯒꯤ ꯑꯦꯝꯗꯣ ꯀꯗꯥꯏꯗꯅꯣ ꯍꯥꯏꯕ ꯉꯝꯕ, ꯌꯥꯝꯕꯨꯡꯒꯤ ꯅꯨꯡꯄꯥꯜ ꯐꯥꯎꯅ ꯎꯕ ꯉꯝꯕ ꯃꯤ ꯑꯃꯗꯤ ꯑꯣꯏꯒꯅꯤ ꯊꯥꯖꯩ꯫ ꯌꯥꯝꯕꯨꯡꯕꯨ ꯃꯨꯟꯅ ꯈꯪꯕ꯫ ꯏꯅꯧ ꯅꯧꯅ ꯄꯥꯏꯁꯤꯜꯂꯛꯂꯤꯕ ꯋꯥꯔꯤꯁꯤꯅ ꯃꯩꯔꯥꯕꯕꯨ ꯈꯪꯁꯥꯎ ꯁꯥꯎꯅꯤꯡꯍꯟꯈ꯭ꯔꯦ꯫ ꯆꯂꯥꯝꯕ ꯂꯩꯇ꯭ꯔꯦ ꯇꯥꯕꯗ ꯁꯣꯛꯂꯝꯕ ꯊꯋꯥꯏ ꯑꯗꯨꯒ ꯃꯄꯥ ꯆꯥꯅꯈꯤꯗꯨꯅ ꯐꯨꯛ ꯍꯧꯒꯠꯂꯒ ꯁꯥꯎꯅ ꯂꯥꯎꯔꯛꯏ, ꯅꯥꯀꯜ ꯌꯦꯠ ꯂꯩꯗꯨꯅ ꯌꯦꯡꯂꯒ, "ꯅꯣꯏ ꯈꯔ ꯆꯠꯂꯒ ꯍꯧꯖꯤꯛꯃꯛ ꯁ꯭ꯀꯦꯠꯁ ꯌꯦꯛꯄꯗꯣ ꯑꯩꯒꯤ ꯅꯥꯛꯇ ꯄꯨꯔꯛꯑꯣ꯫ ꯉꯁꯤꯃꯛ ꯅꯨꯄꯤꯗꯣ ꯀꯅꯥꯅꯣ ꯈꯪꯗꯕ ꯌꯥꯔꯣꯏ꯫" ꯅꯨꯄꯥ ꯑꯍꯨꯝꯗꯨ ꯊꯤꯟꯊꯗ ꯐꯨꯛ ꯐꯨꯛ ꯍꯧꯒꯠꯅꯗꯨꯅ ꯊꯣꯛꯈ꯭ꯔꯦ꯫ ꯃꯩꯔꯥꯕꯒꯤ ꯐꯤꯡꯒꯠꯂꯛꯄ ꯃꯇꯧꯗ ꯔꯣꯕꯔꯠ ꯇꯞꯅ ꯍꯥꯏꯔꯛꯏ, "ꯑꯝꯇ ꯇꯞꯊꯧ꯫ ꯐꯤꯡꯅ ꯇꯧꯕ ꯊꯕꯛ ꯃꯥꯏ ꯄꯥꯛꯇꯦ ꯍꯥꯏꯕ ꯅꯪ ꯈꯪꯂꯕ ꯅꯠꯇ꯭ꯔꯥ? ꯋꯥꯈꯜ ꯈꯟꯊꯔꯒ ꯇꯞꯅ ꯇꯧꯁꯤ ꯃꯩꯔꯥꯕ꯫ ꯕ꯭ꯔꯤꯇꯤꯁꯁꯤꯡꯅ ꯑꯩꯈꯣꯏꯗ ꯆꯤꯡꯅꯔꯦ ꯍꯥꯏꯕꯁꯤꯃꯗꯤ ꯃꯌꯦꯛ ꯁꯦꯡꯂꯦ꯫ ꯑꯁꯦꯡꯕ ꯂꯥꯟꯗꯤ ꯍꯧꯕꯗ ꯉꯥꯏꯔꯤ꯫ ꯅꯪꯅ ꯑꯗꯨ ꯐꯤꯡꯒꯠꯂꯗꯤ ꯀꯝꯗꯧꯅꯤ?" ꯃꯩꯔꯥꯕ ꯂꯩꯇꯥꯗꯦ, ꯂꯩꯇꯥꯗꯅ ꯈꯨꯝꯂꯛꯏ, "ꯇꯞꯅ ꯇꯞꯅ ꯋꯥꯈꯜ ꯈꯟꯗꯨꯅ ꯂꯩꯔꯤꯉꯩꯗꯅꯤ ꯃꯈꯣꯏꯅ ꯃꯅꯤꯡ ꯇꯝꯂꯛꯄ꯫ ꯃꯤꯠꯃꯥꯡꯗ ꯀꯣꯏꯆꯦꯟ ꯆꯦꯜꯂꯒ ꯂꯩꯔꯕ ꯌꯦꯛꯅꯕꯁꯤ ꯑꯩꯈꯣꯏꯅ ꯎꯁꯤꯜꯂꯨꯗꯕꯗꯒꯤ ꯊꯣꯛꯄ ꯉꯥꯛꯇꯅꯤ꯫ ꯂꯤꯌꯣ ꯑꯉꯥꯎꯕ ꯅꯠꯇꯦ꯫ ꯑꯩꯅ ꯎꯈꯤꯕꯗꯨꯁꯨ ꯑꯩ ꯑꯉꯥꯎꯕ ꯅꯠꯇꯦ꯫ ꯑꯩꯕꯨ ꯇꯞꯊꯧ ꯍꯥꯏꯔꯛꯀꯅꯨ ꯔꯣꯕꯔꯠ꯫ ꯑꯩꯒꯤ ꯃꯤꯠꯌꯦꯡ ꯐꯥꯎꯕ ꯆꯤꯟꯐꯥ ꯄꯨꯔꯤꯕ ꯅꯨꯄꯤꯗꯣ ꯀꯅꯥꯅꯣ ꯑꯩ ꯈꯨꯗꯛꯇ ꯃꯁꯛ ꯈꯪꯕ ꯄꯥꯝꯃꯤ꯫" ꯃꯩꯔꯥꯕ ꯁꯥꯎꯔꯦ ꯈꯪꯕꯅ ꯔꯣꯕꯔꯠ ꯑꯍꯦꯟꯕ ꯉꯥꯡꯂꯨꯗ꯭ꯔꯦ꯫ ꯃꯥꯁꯨ ꯇꯞꯅ ꯈꯨꯝꯃꯤ, "ꯁ꯭ꯀꯦꯠꯁ ꯌꯦꯛꯄꯗꯣ ꯂꯥꯛꯈꯤꯁꯅꯨ꯫ ꯍꯦꯛ ꯌꯦꯛꯄꯗ ꯃꯁꯛꯇꯨ ꯇꯥꯗ꯭ꯔꯁꯨ ꯃꯥꯏꯊꯣꯡꯒꯤ ꯁꯦꯞꯇꯨꯒ ꯆꯥꯟꯅꯕ ꯑꯣꯏꯕ ꯌꯥꯕ ꯁꯛꯐꯝ ꯃꯗꯨ ꯍꯥꯞꯆꯤꯜꯂꯒ ꯑꯩꯈꯣꯏꯅ ꯍꯥꯟꯅ ꯎꯈ꯭ꯔꯕ ꯃꯤꯔ ꯌꯦꯡꯉꯁꯤ꯫" ꯋꯥꯍꯩꯗꯨ ꯃꯩꯔꯥꯕ ꯑꯍꯥꯟꯕꯗ ꯇꯥꯔꯝꯂꯕꯁꯨ ꯀꯣꯟꯅ ꯌꯥꯅꯤꯡꯂꯛꯇꯦ꯫ ꯃꯥꯒꯤ ꯑꯉꯝ ꯇꯥꯟꯕꯤꯗꯣ ꯍꯧꯔꯛꯏ꯫ ꯃꯥ ꯃꯐꯝꯗꯨꯗ ꯂꯩꯅꯤꯡꯂꯛꯇ꯭ꯔꯦ꯫ ꯔꯣꯕꯔꯠꯅ ꯍꯥꯏꯔꯤꯕ ꯋꯥꯗꯨꯅ ꯑꯊꯨꯕ ꯃꯇꯝꯗ ꯊꯕꯛ ꯑꯣꯏꯅ ꯑꯣꯏꯍꯟꯕ ꯄꯥꯝꯂꯛꯇꯨꯅ ꯐꯨꯛ ꯍꯧꯒꯠꯈ꯭ꯔꯒ ꯆꯠꯅꯕ ꯍꯣꯠꯅꯗꯨꯅ ꯍꯥꯏꯔꯝꯃꯤ, "ꯅꯣꯏ ꯂꯦꯡꯗꯅ ꯂꯩꯔꯝꯃꯨ꯫ ꯑꯩ ꯌꯥꯎꯅ ꯆꯠꯂꯨꯒꯦ꯫ ꯃꯤꯗꯨ ꯂꯥꯛꯄ ꯐꯥꯎ ꯑꯩ ꯉꯥꯏꯕ ꯉꯝꯂꯣꯏ꯫ ꯇꯨꯃꯤꯟꯅ ꯂꯩꯔꯤꯈꯩ ꯑꯩꯒꯤ ꯋꯥꯈꯜ ꯃꯊꯧ ꯂꯦꯞꯀꯅꯤ꯫ ꯑꯗꯨꯕꯨ ꯌꯦꯛꯅꯕꯅ ꯑꯩꯒꯤ ꯈꯣꯡꯊꯥꯡꯗꯒꯤ ꯁ꯭ꯇꯦꯞ ꯑꯃ ꯍꯥꯟꯒꯠꯇꯨꯅ ꯊꯥꯡꯈꯤꯕ ꯑꯩ ꯌꯦꯡꯗꯨꯅ ꯂꯩꯕ ꯉꯝꯃꯣꯏ꯫" ꯋꯥꯍꯩꯗꯨꯝ ꯍꯥꯏꯔꯝꯂꯒ ꯀꯅꯥꯒꯤ ꯋꯥꯍꯩ ꯇꯥꯗ ꯃꯩꯔꯥꯕ ꯄ꯭ꯔꯞ ꯄ꯭ꯔꯞ ꯊꯣꯛꯈ꯭ꯔꯦ꯫ ꯍꯤꯔꯝ ꯑꯇꯩꯗ ꯏꯪ ꯇꯞꯄꯤ ꯍꯥꯏꯖꯕꯅꯤ, ꯑꯗꯨꯕꯨ ꯃꯈꯣꯏꯅ ꯈꯪꯉꯤ ꯃꯩꯔꯥꯕ ꯌꯥꯝꯅ ꯐꯤꯡꯉꯤ꯫ ꯊꯕꯛ ꯑꯃ ꯇꯧꯕꯗ ꯋꯥꯈꯜ ꯃꯨꯟꯅ ꯈꯟꯊꯩ꯫ ꯑꯗꯨꯕꯨ ꯃꯤꯅ ꯂꯥꯛꯆꯈꯤꯕ ꯃꯤꯀꯨꯞꯇ ꯈꯥꯡꯕ ꯉꯝꯗꯕꯒꯤ ꯃꯤꯍꯨꯜ ꯑꯃꯗꯤ ꯃꯁꯥꯗ ꯅꯞꯇꯨꯅ ꯑꯗꯨꯃꯛ ꯂꯩ꯫ ꯃꯈꯣꯏ ꯃꯨꯟꯅ ꯈꯪꯉꯤ꯫ ꯃꯥꯅ ꯍꯣꯕꯦ ꯍꯣꯕꯦ ꯊꯣꯔꯛꯄꯒ ꯒꯥꯔꯤꯁꯤꯡ ꯑꯗꯨꯅ ꯁꯥꯡꯂꯕ ꯂꯩꯔꯛ ꯑꯗꯨꯒꯤ ꯃꯆꯤꯟ ꯌꯧꯈꯤꯕꯒ ꯃꯤꯀꯨꯞ ꯑꯃꯠꯇꯅꯤ꯫ ꯂꯩꯔꯤꯕꯁꯤꯡꯗꯨꯗ ꯍꯣꯏ ꯃꯥꯏ ꯍꯥꯏꯔꯝꯗ ꯒꯥꯔꯤꯗꯨ ꯊꯧꯗꯣꯛꯂꯒ ꯆꯠꯈꯤꯕꯁꯤꯡꯗꯨꯒꯤ ꯇꯨꯡ ꯏꯟꯅꯕ ꯍꯧꯔꯛꯂꯦ꯫ ꯒꯥꯔꯤ ꯊꯧꯅ ꯊꯧꯅ ꯃꯩꯔꯥꯕ ꯋꯥꯈꯜ ꯀꯌꯥ ꯈꯜꯂꯤ꯫ ꯅꯤꯡꯁꯤꯡꯂꯛꯏ ꯂꯤꯌꯣꯅ ꯅꯨꯄꯤ ꯑꯃ ꯎꯈ꯭ꯔꯒ ꯑꯉꯥꯎꯕꯒꯨꯝ ꯂꯩꯈꯤꯕ꯫ ꯅꯤꯡꯁꯤꯡꯂꯛꯏ ꯍꯧꯈꯤꯕ ꯑꯊꯦꯡꯕ ꯅꯨꯃꯤꯗꯥꯡꯗ ꯃꯥꯒꯤ ꯒꯥꯔꯤ ꯃꯃꯥꯡꯗ ꯁꯝꯗꯨꯅ ꯆꯠꯈꯤꯕ ꯅꯨꯄꯤꯗꯣ꯫ ꯎꯒꯤ ꯃꯔꯨꯝꯗ ꯂꯩꯁꯤꯟꯈꯤꯕꯅ ꯃꯥꯅ ꯏꯔꯥꯏ ꯂꯥꯏꯅ ꯂꯩꯊꯣꯛꯇꯨꯅ ꯂꯥꯛꯈꯤ꯫ ꯑꯗꯨꯕꯨ ꯃꯗꯨꯗ ꯎꯈꯤꯕ ꯅꯨꯄꯤꯗꯣ ꯐꯅꯦꯛ ꯁꯦꯠꯈꯤ꯫ ꯑꯗꯨꯒ ꯆꯂꯥꯝꯕꯕꯨ ꯍꯥꯠꯈꯤꯕ ꯑꯗꯨꯅ ꯕ꯭ꯔꯤꯇꯤꯁ ꯅꯨꯄꯤ ꯑꯃꯒꯤ ꯁꯛꯐꯝꯅꯤ꯫ ꯑꯅꯤꯁꯤ ꯑꯃꯠꯇꯔꯥ? ꯋꯥꯈꯜꯗꯨꯅ ꯏꯆꯥꯏ ꯆꯥꯏꯔꯛꯄꯗꯨꯗ ꯃꯩꯔꯥꯕ ꯃꯈꯨꯠꯇꯨ ꯁ꯭ꯇꯤꯌꯥꯔꯤꯡꯗꯨꯗ ꯈꯪꯐꯨ ꯐꯨꯖꯤꯜꯂꯤ꯫ ꯍꯥꯏꯗꯣꯛꯇꯕꯒꯤ ꯋꯥꯅꯤ, ꯕ꯭ꯔꯤꯇꯤꯁꯅ ꯃꯥꯕꯨ ꯆꯤꯡꯅꯔꯤꯕꯁꯤ ꯀꯔꯝꯅꯅꯣ ꯈꯟꯕꯗ ꯃꯥꯒꯤ ꯃꯊꯥ ꯑꯗꯨꯛꯀꯤ ꯃꯇꯤꯛ ꯁꯥꯈꯤꯕꯅꯤ꯫ ꯑꯗꯨꯕꯨ ꯏꯆꯥꯎ ꯆꯥꯎꯕ ꯃꯔꯝ ꯑꯃ ꯂꯩꯔꯝꯂꯕꯗ ꯃꯩꯔꯥꯕ ꯇꯧꯐꯝ ꯈꯪꯗ꯭ꯔꯦ꯫ ꯂꯥꯏꯕꯛ ꯃꯥꯅ ꯊꯤꯔꯤꯕꯁꯨ ꯅꯍꯥꯟꯒꯤ ꯃꯐꯝꯗꯨ ꯍꯦꯛ ꯌꯧꯔꯛꯄ ꯃꯤꯀꯨꯞ ꯑꯗꯨꯗꯅꯤ꯫ ꯑꯍꯧꯕ ꯅꯣꯡꯃꯩꯒꯤ ꯈꯣꯟꯖꯦꯜ ꯑꯍꯨꯝ ꯃꯔꯤ ꯃꯊꯪ ꯃꯊꯪ ꯂꯦꯞꯇꯅ ꯇꯥꯔꯛꯄꯗꯣ꯫ ꯃꯩꯔꯥꯕ ꯕ꯭ꯔꯦꯛ ꯈꯪꯅꯦꯠ ꯅꯦꯠꯂꯤ꯫ ꯂꯥꯞꯅ ꯑꯃꯨꯛꯇꯪ ꯌꯦꯡꯕꯗ ꯃꯥꯒꯤ ꯃꯤ ꯇꯣꯡꯕ ꯒꯥꯔꯤꯗꯨ ꯎꯈꯤꯗ꯭ꯔꯦ꯫ ꯃꯩꯉꯥꯜ ꯈꯛꯇ ꯌꯥꯝꯅ ꯂꯥꯞꯅ ꯎꯏ꯫ ꯎꯆꯥꯟ ꯄꯥꯝꯕꯤꯅ ꯏꯀꯣꯏ ꯀꯣꯏꯁꯤꯟꯕ ꯁꯣꯔꯣꯛ ꯑꯗꯨꯒꯤ ꯃꯌꯥꯏꯗ ꯇꯔꯛ ꯇꯔꯛ ꯈꯥꯝꯂꯤꯕ ꯒꯥꯔꯤ ꯑꯗꯨꯒꯤ ꯃꯅꯨꯡꯗ ꯃꯊꯟꯇ ꯐꯝꯂꯤꯕ ꯅꯨꯄꯥ ꯑꯗꯨꯗ ꯃꯨꯟꯅ ꯌꯦꯡꯂꯒ ꯅꯣꯡꯃꯩꯒꯤ ꯇ꯭ꯔꯤꯒꯔ ꯆꯤꯡꯉꯤ꯫ ꯃꯥꯒꯤ ꯅꯥꯀꯟꯗ ꯂꯦꯞꯂꯤꯕ ꯅꯨꯄꯥ ꯑꯗꯨꯗ ꯃꯈꯣꯏꯒꯤ ꯃꯔꯣꯜꯗ ꯍꯥꯏꯔꯛꯏ, "ꯂꯥꯞꯅ ꯀꯥꯞꯂꯗꯤ ꯃꯈꯣꯜ ꯁꯣꯏꯗꯅ ꯊꯣꯛꯀꯅꯤ꯫ ꯑꯅꯛꯄꯗ ꯈꯨꯟ ꯈꯔ ꯇꯥꯏ, ꯃꯈꯣꯏ ꯊꯣꯔꯛꯂꯗꯤ ꯀꯝꯗꯧꯅꯤ?" ꯑꯉꯥꯡꯕ ꯆꯤꯝꯕꯥꯜ ꯆꯤꯡꯗꯨꯅ ꯅꯣꯛꯐꯦꯠ ꯇꯧꯈꯤ꯫ ꯅꯣꯡꯃꯩ ꯑꯗꯨꯅ ꯒꯥꯔꯤ ꯈꯥꯝꯂꯤꯕ ꯅꯨꯄꯥ ꯑꯗꯨꯗ ꯑꯦꯝ ꯇꯝꯂꯒ ꯄꯥꯎꯈꯨꯝ ꯄꯤ꯫ ꯅꯣꯡꯃꯩ ꯃꯈꯣꯜ ꯇꯥꯕꯗ ꯍꯔꯥꯎ ꯍꯔꯥꯎ ꯆꯦꯟꯊꯣꯔꯛꯀꯗꯕ ꯃꯤꯆꯝ ꯂꯩꯇꯦ꯫ ꯃꯗꯨꯅ ꯆꯪꯁꯤꯜꯂꯛꯄꯗꯣ ꯃꯥꯒꯤ ꯃꯤ ꯑꯣꯏꯒꯅꯤ꯫ ꯑꯩꯈꯣꯏꯒꯤ ꯄꯣꯂꯤꯁꯤ ꯊꯨꯒꯥꯏꯔꯤꯕꯁꯦ ꯃꯍꯥꯛ ꯈꯛꯇ ꯅꯠꯇꯦ꯫ ꯃꯥꯕꯨ ꯍꯥꯠꯂꯒ ꯂꯣꯏꯔꯣꯏ꯫ ꯃꯁꯤꯗꯤ ꯑꯍꯥꯟꯕ ꯋꯥꯔꯅꯤꯡꯅꯤ꯫ ꯅꯤꯡꯊꯦꯝꯁꯦ ꯄꯔꯥ ꯇꯝꯕꯤꯒꯦ꯫ ꯑꯩꯕꯨ ꯗꯤꯁꯇꯔꯕ ꯇꯧꯒꯅꯨ꯫ ꯁꯥꯎꯅꯤꯡꯂꯞ ꯇꯧꯔꯛꯄ ꯈꯣꯟꯊꯣꯛꯇ ꯅꯨꯄꯥꯗꯨ ꯇꯨꯃꯤꯟ ꯂꯩ꯫ ꯎ ꯃꯔꯨꯝ ꯑꯗꯨꯗꯒꯤ ꯅꯣꯡꯃꯩ ꯄꯥꯏꯗꯨꯅ ꯌꯦꯡꯂꯝꯕ ꯅꯨꯄꯤꯗꯣ ꯅꯣꯡꯃꯩꯗꯨ ꯐꯠ ꯄꯨꯊꯔꯛꯂꯒ ꯊꯣꯡ ꯍꯥꯡꯗꯨꯅ ꯀꯨꯝꯊꯔꯛꯂꯤꯕ ꯅꯨꯄꯥꯗꯨꯗ ꯌꯦꯡꯉꯤ꯫ ꯑꯃꯝꯕ ꯃꯐꯝ, ꯑꯆꯤꯛꯄ ꯎꯃꯪꯗꯨꯗ ꯀꯅꯥꯁꯨ ꯌꯥꯎꯗꯕ ꯃꯇꯝ ꯑꯗꯨꯗ ꯌꯥꯝꯅ ꯃꯁꯨꯡ ꯐꯟꯅ ꯀꯨꯝꯊꯔꯛꯂꯤꯕꯗꯨ ꯎꯕꯗ ꯅꯨꯄꯤꯗꯨ ꯁꯥꯎꯅꯤꯡꯕꯣꯏ ꯉꯛꯄꯣꯏ ꯂꯦꯞꯇꯨꯅ ꯉꯥꯏꯍꯥꯛ ꯌꯦꯡꯉꯤ꯫ ꯅꯥꯀꯟꯗꯒꯤ ꯅꯨꯄꯥꯗꯨꯅ ꯍꯥꯏꯔꯛꯏ, "ꯑꯩꯈꯣꯏꯅ ꯂꯦꯞꯄ ꯁꯣꯝꯗ ꯂꯥꯛꯂꯗꯤ ꯃꯥꯅ ꯁꯛ ꯁꯣꯏꯗꯅ ꯈꯪꯒꯅꯤ꯫ ꯅꯣꯡꯃꯩꯗꯣ ꯀꯥꯞꯄꯤꯔꯣ, ꯅꯤꯡꯊꯦꯝꯁꯦ ꯈꯨꯠꯂꯥꯏꯁꯨ ꯌꯥꯎꯕ ꯃꯥꯜꯂꯤ꯫" ꯅꯨꯄꯤꯗꯣ ꯉꯥꯏꯍꯥꯛꯇꯤ ꯃꯩꯔꯥꯕꯒꯤ ꯃꯨꯚꯃꯦꯟ ꯌꯦꯡꯉꯤ꯫ ꯅꯨꯄꯥꯗꯨꯒꯤ ꯃꯑꯣꯡꯗ ꯈꯪꯂꯦ ꯃꯗꯨꯗꯤ꯫ ꯃꯩꯔꯥꯕꯅ ꯃꯐꯝꯗꯨꯗ ꯏꯀꯣꯏ ꯀꯣꯏꯅ ꯆꯤꯡꯅꯕ ꯃꯤꯠꯌꯦꯡꯅ ꯌꯦꯡꯂꯦ꯫ ꯒꯥꯔꯤꯗꯒꯤ ꯆꯝꯗꯨꯅ ꯄꯨꯊꯣꯔꯛꯄ ꯆꯨꯔꯨꯞ ꯃꯆꯩꯗꯣ ꯆꯤꯝꯕꯥꯜꯗ ꯊꯝꯂꯒ ꯆꯦꯛꯁꯤꯟꯅ ꯌꯦꯞꯄ ꯅꯣꯡꯃꯩꯗꯨ ꯄꯨꯊꯣꯛꯂꯒ ꯕꯨꯂꯦꯠ ꯍꯣꯜꯗꯔ, ꯃꯦꯒꯥꯖꯤꯟ ꯑꯗꯨ ꯐꯠ ꯆꯤꯡꯊꯣꯛꯂꯒ ꯃꯔꯨ ꯍꯥꯞꯂꯒ ꯅꯝꯁꯤꯜꯂꯤ꯫ ꯂꯝꯕꯤ ꯃꯌꯥꯏ ꯆꯕꯨꯛꯇꯨꯗ ꯃꯩ ꯊꯥꯟꯒꯠꯂꯒ ꯈꯥꯝꯂꯤꯕ ꯒꯥꯔꯤ ꯑꯗꯨꯗꯒꯤ ꯃꯃꯥꯡ ꯃꯥꯏꯔꯣꯞ ꯀꯥꯈꯠꯇꯨꯅ ꯂꯦꯞꯂꯒ ꯑꯃꯨꯛ ꯍꯟꯅ ꯑꯀꯣꯏꯕꯗꯣ ꯌꯦꯡꯉꯤ꯫ ꯊꯥꯖꯗꯕ ꯃꯇꯧꯗꯨꯗ ꯂꯩꯕ ꯌꯥꯗ꯭ꯔꯕ ꯅꯨꯄꯥ ꯑꯗꯨꯅ ꯍꯟꯖꯤꯟ ꯍꯟꯖꯤꯟ ꯅꯥꯁꯣꯟ ꯄꯤꯛꯅ ꯍꯥꯏꯔꯛꯏ, "ꯑꯩꯅ ꯍꯥꯏꯖꯕꯗꯨꯅꯤ, ꯅꯤꯡꯊꯦꯝꯁꯨ ꯈꯨꯠꯂꯥꯏ ꯌꯥꯎꯏ꯫ ꯃꯐꯝꯁꯤꯗ ꯑꯩꯈꯣꯏꯅ ꯑꯁꯣꯏ ꯑꯉꯥꯝ ꯊꯣꯛꯂꯗꯤ ꯄꯨꯝꯅꯃꯛ ꯑꯔꯦꯝꯕ ꯇꯥꯔꯅꯤ꯫ ꯃꯥꯅ ꯑꯩꯈꯣꯏꯕꯨ ꯎꯈꯤꯗꯨꯅ ꯈꯨꯠꯂꯥꯏ ꯇꯝꯃꯛꯇ꯭ꯔꯤꯉꯩ ꯑꯩꯈꯣꯏꯅ ꯍꯥꯟꯅ ꯈꯨꯠ ꯊꯥꯁꯦ꯫ ꯅꯣꯡꯃꯩꯗꯨ ꯀꯥꯞꯄꯤꯌꯨ꯫ ꯑꯩꯈꯣꯏꯔꯣꯝꯗ ꯆꯪꯁꯤꯜꯂꯛꯂꯗꯤ ꯄꯨꯝꯅꯃꯛ ꯃꯥꯡꯂꯅꯤ꯫" ꯍꯥꯏꯅ ꯍꯥꯏꯅ ꯅꯥꯀꯣꯡ ꯁꯤꯡꯕ ꯅꯨꯄꯥ ꯑꯗꯨꯗ ꯑꯆꯤꯛꯄ ꯃꯇꯝ ꯑꯗꯨꯗ ꯃꯇꯦꯡ ꯄꯥꯡꯗꯨꯅ ꯃꯈꯣꯏꯅ ꯂꯣꯟꯅ ꯉꯥꯡꯅꯔꯤꯕꯗꯨ ꯑꯣꯏꯔꯣꯝ ꯊꯪꯕ ꯎꯆꯥꯟ ꯄꯔꯦꯡ ꯅꯥꯄꯤ ꯁꯤꯡꯅꯥꯡ ꯍꯧꯔꯤꯕ ꯑꯗꯣꯝꯗꯒꯤ ꯃꯈꯣꯜ ꯇꯥꯔꯦ꯫ ꯃꯩꯔꯥꯕ ꯀꯣꯏꯌꯦꯡ ꯌꯦꯡꯂꯝꯕꯗꯒꯤ ꯆꯞ ꯂꯦꯞꯄꯒ ꯃꯥꯏꯀꯩ ꯑꯗꯣꯝꯗ ꯆꯨꯝꯗ꯭ꯔꯤꯡ ꯌꯦꯡꯂꯛꯏ꯫ ꯃꯇꯧꯗꯨꯗ ꯊꯛꯀꯠꯇꯨꯅ ꯂꯦꯞꯂꯤꯕ ꯅꯨꯄꯤꯗꯣ ꯅꯣꯡꯃꯩꯗꯨ ꯁꯠ ꯊꯥꯡꯒꯠꯂꯒ ꯑꯃꯨꯛ ꯍꯟꯅ ꯑꯦꯝ ꯇꯧꯏ꯫ ꯃꯩꯔꯥꯕꯕꯨ ꯁꯤꯅꯕ ꯀꯥꯞꯀꯦ ꯍꯥꯏꯕꯒꯤ ꯃꯥꯒꯤ ꯄ꯭ꯂꯥꯟ ꯂꯩꯇꯕꯅ ꯃꯈꯨꯠꯇ ꯑꯦꯝ ꯇꯧꯏ꯫ ꯑꯗꯨꯕꯨ ꯏꯊꯥ ꯊꯥꯖꯗꯅ ꯅꯣꯡꯃꯩꯗꯨ ꯃꯈꯣꯜ ꯊꯣꯛꯅ ꯀꯥꯞꯊꯣꯛꯄ ꯉꯝꯗ꯭ꯔꯦ꯫ ꯑꯗꯨꯕꯨ ꯃꯈꯣꯜ ꯇꯥꯈꯤꯕꯅ ꯃꯈꯣꯏꯒꯤ ꯃꯥꯏꯀꯩ ꯑꯗꯣꯝꯗ ꯃꯩꯔꯥꯕ ꯇꯞꯅ ꯇꯞꯅ ꯆꯪꯁꯤꯜꯂꯛꯏ꯫ ꯃꯥꯅ ꯃꯈꯨꯠ ꯃꯆꯤ ꯂꯦꯡꯗ ꯂꯩꯈꯤꯕ ꯑꯗꯨꯗ ꯅꯨꯄꯥꯗꯣ ꯂꯥꯡꯇꯛꯅꯅ ꯑꯃꯨꯛꯁꯨ ꯍꯥꯏꯔꯛꯏ, "ꯅꯣꯡꯃꯩꯗꯨ ꯀꯥꯞꯄꯤꯔꯣ, ꯑꯣꯄꯔꯦꯁꯟ ꯂꯣꯛꯇꯥꯛ ꯄꯥꯡꯊꯣꯛꯃꯤꯟꯅꯈꯤꯁꯤ꯫ ꯁꯛꯈꯤꯕ ꯋꯥꯁꯛ ꯅꯤꯡꯁꯤꯡꯕꯤꯌꯨ꯫ ꯑꯩꯈꯣꯏꯒꯤ ꯄꯣꯂꯤꯁꯤ ꯊꯨꯒꯥꯏꯕ, ꯑꯩꯈꯣꯏꯒꯤ ꯀꯣꯂꯣꯅꯤꯌꯦꯜ ꯏꯔꯥꯕꯨ ꯃꯨꯊꯠꯄꯗ ꯑꯆꯧꯕ ꯊꯧꯗꯥꯡ ꯂꯧꯒꯗꯕ ꯃꯤꯅꯤ ꯍꯥꯏꯕ ꯈꯪꯕꯤꯌꯨ꯫ ꯑꯩꯈꯣꯏꯒꯤ ꯃꯐꯝ ꯈꯪꯈ꯭ꯔꯕꯗꯤ ꯁꯣꯏꯗꯅ ꯂꯨꯝꯗꯨꯅ ꯂꯩꯈꯤꯅꯤ꯫ ꯃꯥꯅ ꯐꯣꯡꯅ ꯂꯩꯔꯤꯉꯩ ꯅꯣꯡꯃꯩꯗꯨ ꯊꯨꯅ ꯀꯥꯞꯄꯤꯌꯨ꯫" ꯅꯥꯀꯟꯗ ꯍꯥꯏꯖꯤꯜꯂꯛꯂꯤꯕꯗꯨ ꯇꯥꯏ꯫ ꯑꯗꯨꯕꯨ ꯌꯥꯝꯅ ꯃꯇꯧ ꯃꯥꯟꯗꯅ ꯃꯤꯍꯨꯜ ꯂꯩꯖꯕꯤ ꯊꯥꯅ ꯆꯣꯡꯂꯦ꯫ ꯃꯃꯥꯡ ꯊꯛꯇꯒꯤ ꯃꯩꯔꯥꯕꯒꯤ ꯃꯥꯡꯅꯕꯗ ꯇꯧꯔꯛꯄ ꯃꯍꯥꯛꯅꯤ꯫ ꯃꯩꯔꯥꯕꯅ ꯂꯨꯅ ꯊꯝꯖꯕ ꯃꯤꯑꯣꯏ ꯀꯌꯥ ꯍꯥꯂꯦꯡꯕ ꯂꯩꯇꯅ ꯍꯥꯠꯄ ꯉꯝꯕ ꯊꯃꯣꯏꯅꯤ꯫ ꯑꯗꯨꯕꯨ ꯉꯁꯤꯗꯤ ꯃꯍꯥꯛ ꯃꯩꯔꯥꯕꯒꯤ ꯃꯁꯥꯗ ꯅꯣꯡꯃꯩ ꯀꯥꯞꯄ ꯉꯝꯗ꯭ꯔꯦ꯫ ꯀꯥꯞꯂꯕꯗꯤ ꯁꯣꯏꯗꯅ ꯄꯥꯟꯒꯅꯤ꯫ ꯃꯈꯨꯠ ꯆꯨꯝꯕ ꯃꯍꯥꯛꯅꯤ꯫ ꯁꯛꯅ ꯍꯦꯟꯅ ꯊꯣꯏꯅ ꯐꯖꯕꯒꯨꯝ ꯃꯈꯨꯠ ꯌꯥꯝꯅ ꯆꯨꯝꯃꯤ꯫ ꯑꯗꯨꯕꯨ ꯉꯁꯤꯗꯤ ꯅꯣꯡꯃꯩ ꯀꯥꯞꯄ ꯁꯨꯛꯍꯩ ꯍꯩꯇꯕ ꯃꯤ ꯑꯃꯒꯨꯝꯅ ꯃꯈꯨꯠ ꯊꯛ ꯊꯛ ꯅꯤꯛꯂꯦ꯫ ꯃꯥꯒꯤ ꯑꯁꯣꯟꯕ ꯑꯗꯨꯅ ꯃꯩꯔꯥꯕꯒꯤ ꯈꯨꯗꯣꯡꯆꯥꯕ ꯑꯣꯏꯈ꯭ꯔ ꯃꯥꯜꯂꯦ꯫ ꯇꯔꯪ ꯇꯔꯪ ꯎꯔꯛꯏ ꯎꯆꯥꯟ ꯄꯥꯝꯕꯤ ꯃꯔꯨꯝꯗ ꯑꯃꯨꯕ ꯑꯃ ꯂꯨꯝꯗꯨꯅ ꯂꯩꯔꯤꯕꯗꯣ꯫ ꯋꯥꯈꯜ ꯊꯣꯏꯅ ꯈꯟꯗ꯭ꯔꯕꯁꯨ ꯃꯩꯔꯥꯕ ꯚꯥꯞ ꯇꯥꯈ꯭ꯔꯦ, ꯑꯉꯛꯄ ꯅꯨꯄꯥꯅꯤ꯫ ꯃꯥꯡ ꯇꯨꯡ ꯀꯔꯤꯁꯨ ꯌꯦꯡꯗ ꯉꯥꯏꯍꯥꯛꯀꯤ ꯁꯥꯎꯅꯤꯡꯕ ꯑꯗꯨꯅ ꯅꯣꯡꯃꯩꯗꯣ ꯐꯠ ꯊꯥꯡꯒꯠꯂꯒ ꯎꯆꯥꯟ ꯄꯥꯝꯕꯤ ꯑꯗꯨꯗ ꯈꯪꯍꯧꯗꯅ ꯀꯥꯞꯁꯤꯜꯂꯤ꯫ ꯅꯣꯡꯃꯩ ꯀꯥꯞꯄ ꯉꯝꯂꯝꯗꯕ ꯅꯨꯄꯤꯗꯣ ꯍꯧꯖꯤꯛꯇꯗ ꯒ꯭ꯌꯥꯟ ꯇꯥꯔꯛꯂꯦ꯫ ꯃꯩꯔꯥꯕꯅ ꯂꯨꯝꯂꯤꯕꯗꯨ ꯎꯕꯗ ꯃꯥꯁꯨ ꯍꯟꯗꯨꯅ ꯀꯥꯞꯁꯤꯜꯂꯤ꯫ ꯃꯔꯨꯝꯗ ꯂꯩꯈꯤꯕꯅ ꯊꯩꯗꯣꯛꯇꯨꯅ ꯎꯗ ꯑꯣꯏꯅ ꯄꯥꯟꯈ꯭ꯔꯦ꯫ ꯃꯇꯧꯗꯨꯗ ꯌꯥꯔꯔꯣꯏ ꯈꯪꯂꯗꯨꯅ ꯅꯨꯄꯥꯗꯨꯗ ꯍꯥꯏꯔꯛꯏ, "ꯆꯠꯂꯣ, ꯅꯪ ꯆꯦꯟꯈ꯭ꯔꯣ꯫ ꯃꯥꯅ ꯅꯪꯒꯤ ꯃꯥꯏꯀꯩ ꯌꯦꯡꯂꯤꯉꯩ ꯑꯩꯅ ꯃꯥꯏꯀꯩ ꯑꯃꯗ ꯆꯦꯟꯒꯦ꯫ ꯃꯥꯕꯨ ꯗꯤꯁꯇ꯭ꯔꯦꯛ ꯇꯧ꯫ ꯊꯨꯅ ꯆꯠꯂꯣ, ꯃꯇꯝ ꯂꯩꯇ꯭ꯔꯦ꯫" ꯋꯥꯍꯩꯗꯨꯗ ꯅꯨꯄꯥ ꯑꯗꯨ ꯅꯣꯡꯃꯩ ꯃꯔꯨ ꯊꯩꯗꯨꯅ ꯅꯥꯀꯜ ꯑꯃꯗ ꯆꯦꯟꯈ꯭ꯔꯦ꯫ ꯃꯩꯔꯥꯕꯁꯨ ꯃꯥꯏꯀꯩ ꯑꯗꯨꯗ ꯑꯃꯨꯔꯛ ꯑꯅꯤꯔꯛ ꯀꯥꯞꯄꯤ꯫ ꯑꯗꯨꯕꯨ ꯂꯦꯞꯂꯤꯕꯗꯨ ꯃꯤ ꯑꯃꯈꯛꯇ ꯅꯠꯇꯦ ꯍꯥꯏꯕ ꯆꯤꯟꯐꯥ ꯄꯨꯈꯤꯕꯅ ꯅꯣꯡꯃꯩ ꯃꯇꯣꯟꯗꯨ ꯃꯥꯏꯀꯩ ꯑꯃꯗ ꯐꯠ ꯑꯣꯟꯁꯤꯜꯂꯛꯂꯒ ꯆꯦꯟꯒꯦ ꯍꯣꯠꯅꯔꯤꯕ ꯅꯨꯄꯤꯗꯨꯗ ꯈꯪꯀꯥꯞ ꯀꯥꯞꯄꯤ꯫ ꯈꯨꯗꯛꯇ ꯅꯨꯄꯤꯗꯨ ꯃꯐꯝꯗꯨꯗ ꯇꯨꯁꯤꯟꯈ꯭ꯔꯦ꯫ ꯉꯥꯏꯍꯥꯛꯀꯤ ꯃꯃꯥꯡꯗ ꯆꯤꯡꯅꯨꯡꯗꯨꯗ ꯊꯣꯛꯈꯤꯕ ꯑꯍꯧꯕ ꯃꯈꯣꯜꯁꯤꯡꯗꯣ ꯈꯣꯟꯊꯥꯡ ꯑꯣꯏꯅ ꯅꯤꯜꯍꯧꯔꯤ꯫ ꯑꯗꯨꯕꯨ ꯃꯤꯀꯨꯞ ꯑꯗꯨꯗꯤ ꯄꯨꯛꯆꯤꯛ ꯆꯤꯛꯂꯦ꯫ ꯑꯣꯏ ꯊꯪꯕ ꯄꯥꯝꯕꯣꯝꯗ ꯅꯣꯡꯃꯩ ꯃꯔꯨ ꯈꯦꯠꯇꯨꯅ ꯆꯠꯈ꯭ꯔꯕ ꯅꯨꯄꯤ ꯑꯗꯣ ꯋꯥꯅ ꯍꯧꯒꯠꯅꯕ ꯍꯣꯠꯅꯩ꯫ ꯑꯗꯨꯕꯨ ꯑꯉꯝꯕ ꯆꯤꯡ ꯃꯌꯦꯛ ꯑꯗꯨꯅ ꯃꯥꯕꯨ ꯊꯧꯅꯥ ꯂꯩꯍꯟꯗ꯭ꯔꯦ꯫ ꯑꯗꯨꯝ ꯑꯣꯏꯅꯃꯛ ꯃꯩꯔꯥꯕꯗꯤ ꯇꯞꯅ ꯇꯞꯅ ꯆꯪꯁꯤꯜꯂꯛꯏ꯫ ꯅꯨꯄꯤꯗꯨ ꯁꯣꯛꯂꯦ, ꯆꯦꯟꯕ ꯉꯝꯂꯔꯣꯏ ꯍꯥꯏꯕꯗꯤ ꯈꯪꯂꯦ꯫ ꯃꯥꯒꯤ ꯈꯣꯡꯊꯥꯡꯅ ꯅꯛꯁꯤꯜꯂꯤ ꯃꯈꯩ ꯅꯨꯄꯤꯗꯨꯒꯤ ꯃꯤꯍꯨꯜ ꯈꯣꯡꯖꯟ ꯍꯦꯜꯂꯛꯏ꯫ ꯈꯨꯠꯀꯤ ꯆꯩꯅꯥ ꯑꯗꯨ ꯆꯪꯈꯤꯗ꯭ꯔꯦ꯫ ꯃꯅꯥꯛꯇ ꯆꯪꯁꯤꯜꯂꯛꯂꯤꯕ ꯅꯨꯄꯥ ꯑꯗꯨꯅ ꯃꯥꯒꯤ ꯃꯥꯏꯊꯣꯡ ꯎꯈꯤꯗꯅꯕ ꯇꯨꯄꯤ ꯃꯔꯨꯝꯗꯨꯗ ꯆꯦꯛꯁꯤꯟꯅ ꯂꯩꯁꯤꯜꯂꯒ ꯂꯩ꯫ ꯃꯝꯁꯨꯛ ꯃꯝꯁꯨꯛ ꯃꯔꯛ ꯑꯗꯨꯗ ꯃꯌꯦꯛ ꯁꯦꯡꯅ ꯎꯗ꯭ꯔꯕ ꯅꯨꯄꯤꯗꯨꯒꯤ ꯐꯤꯕꯝꯗꯨ ꯌꯦꯡꯅ ꯌꯦꯡꯅ ꯆꯪꯁꯤꯜꯂꯛꯂꯒ ꯃꯩꯔꯥꯕ ꯅꯣꯡꯃꯩꯗꯨ ꯑꯃꯨꯛ ꯍꯟꯅ ꯇ꯭ꯔꯤꯒꯔ ꯆꯤꯡꯂꯒ ꯅꯨꯄꯤꯗꯨꯒꯤ ꯃꯀꯣꯛꯇ ꯅꯝꯃꯤ꯫ ꯑꯗꯨꯒ ꯇꯞꯂꯞ ꯍꯥꯏꯔꯛꯏ, "ꯇꯨꯄꯤ ꯂꯧꯊꯣꯛꯎ꯫" ꯅꯨꯄꯤꯗꯨ ꯃꯆꯤ ꯂꯦꯡꯗꯦ꯫ ꯃꯩꯔꯥꯕ ꯑꯃꯨꯛꯁꯨ ꯍꯟꯅ ꯍꯥꯏꯔꯛꯏ, "ꯅꯨꯄꯤ ꯑꯃꯅꯤ ꯍꯥꯏꯕꯒꯤ ꯏꯀꯥꯏ ꯈꯨꯝꯅꯕꯗꯨ ꯌꯦꯡꯂꯒ ꯑꯩꯅ ꯑꯃꯨꯛꯁꯨ ꯍꯟꯅ ꯍꯥꯏꯔꯤ, ꯇꯨꯄꯤꯗꯨ ꯅꯁꯥꯅ ꯈꯪꯅ ꯂꯧꯊꯣꯛꯎ, ꯑꯩꯕꯨ ꯈꯨꯠ ꯌꯥꯎꯍꯟꯒꯅꯨ꯫" ꯑꯃꯨꯛꯁꯨ ꯐꯪꯗꯦ ꯄꯥꯎꯈꯨꯝ꯫ ꯃꯇꯧꯗꯨꯗ ꯃꯩꯔꯥꯕ ꯊꯤꯟꯊꯗꯅ ꯂꯩꯊꯣꯛꯄ ꯆꯨꯝꯗ꯭ꯔꯦ ꯈꯟꯅ ꯇꯍꯥ ꯇꯍꯥ ꯆꯪꯁꯤꯜꯂꯒ ꯇꯨꯄꯤꯗꯨ ꯇꯥꯞ ꯄꯥꯏꯒꯦ ꯇꯧꯏ꯫ ꯃꯤꯀꯨꯞ ꯑꯗꯨꯗꯅꯤ ꯑꯍꯧꯕ ꯈꯣꯟꯖꯦꯜꯒ ꯂꯣꯏꯅꯅ ꯇꯨꯡꯗꯒꯤ ꯀꯣꯟꯅ ꯆꯪꯁꯤꯜꯂꯛꯄ ꯅꯨꯄꯥ ꯑꯗꯨꯅ ꯃꯍꯥꯛ ꯇꯝꯅ ꯅꯣꯡꯃꯩ ꯀꯥꯞꯂꯛꯄꯗꯣ꯫ ꯈꯪꯄꯥꯟ ꯍꯦꯛ ꯄꯥꯜꯂꯛꯄꯗ ꯅꯣꯡꯃꯩꯒꯤ ꯆꯩꯅꯥ ꯑꯗꯨꯗ ꯃꯩꯔꯥꯕ ꯄꯥꯏꯔꯝꯕ ꯅꯣꯡꯃꯩ ꯇꯥꯛꯈꯤꯗꯨꯅ ꯃꯃꯤꯠ ꯆꯦꯖꯦꯠ ꯎꯏꯁꯤꯜꯂꯤ, ꯈꯨꯔꯨ ꯈꯨꯗ ꯀꯨꯝꯊꯈꯤ꯫ ꯉꯥꯏꯍꯥꯛꯀꯤ ꯆꯩꯅꯥ ꯑꯗꯨꯅ ꯃꯁꯥꯗꯣ ꯂꯥꯛꯁꯤꯜꯂꯤꯉꯩ ꯆꯩꯔꯛꯇꯨꯗ ꯇꯨꯡꯗ ꯂꯩꯔꯝꯕ ꯅꯨꯄꯥꯗꯣ ꯇꯍꯥ ꯇꯍꯥ ꯆꯪꯁꯤꯜꯂꯒ ꯁꯣꯛꯂꯕ ꯅꯨꯄꯤ ꯑꯗꯣ ꯍꯨꯒꯠꯇꯨꯅ ꯊꯨꯅ ꯌꯥꯡꯅ ꯄꯨꯈꯤ꯫ ꯑꯃꯝꯕ ꯃꯔꯛꯇꯨꯗ ꯅꯨꯄꯤꯗꯨꯅ ꯃꯥꯕꯨ ꯍꯟꯅ ꯍꯟꯅ ꯌꯦꯡꯂꯒ ꯆꯠꯈꯤꯕꯗꯣ ꯃꯃꯤ ꯁꯥꯃꯤ ꯎꯔꯝꯂꯒ ꯃꯩꯔꯥꯕ ꯇꯞꯅ ꯃꯃꯤꯠ ꯎꯏꯁꯤꯟꯈ꯭ꯔꯦ꯫ ꯑꯍꯤꯡꯒꯤ ꯂꯩꯔꯥꯡ ꯁꯛꯍꯦꯟꯕꯤ, ꯂꯩꯅꯝ ꯂꯩꯀꯥꯏ ꯂꯥꯟꯗꯕꯤ, ꯌꯦꯛꯅꯕꯤ ꯅꯪꯕꯨ ꯄꯥꯝꯃꯨꯕꯤ, ꯌꯦꯛꯅꯕꯤ ꯅꯪꯕꯨ ꯅꯨꯡꯁꯤꯕꯤ, ꯁꯖꯤꯕꯨꯒꯤ ꯅꯀꯨꯁꯨꯝ ꯂꯩ, ꯃꯃꯤꯒꯤ ꯂꯩꯔꯥꯡ ꯊꯤꯡꯈꯪ ꯂꯩ, ꯌꯣꯠꯁꯤꯟꯗꯨꯅ ꯂꯩꯔꯦ, ꯍꯟꯖꯤꯟꯗꯨꯅ ꯆꯪꯂꯦ, ꯀꯔꯝꯅꯕꯨ ꯁꯠꯀꯅꯤ, ꯀꯔꯝꯅ ꯅꯪꯕꯨ ꯈꯪꯒꯅꯤ? ꯌꯦꯠ ꯊꯪꯕ ꯄꯥꯝꯕꯣꯝꯗꯣ ꯂꯦꯡꯅꯕ ꯍꯣꯠꯅꯕꯗ ꯅꯣꯔꯣꯛꯀꯤ ꯆꯩꯅꯥꯅꯤ ꯐꯪꯂꯤꯕꯗꯣ꯫ ꯑꯍꯧꯕ ꯅꯣꯡꯃꯩꯒꯤ ꯈꯣꯟꯖꯦꯜ ꯇꯥꯕꯗ ꯃꯥꯡꯗ ꯂꯥꯞꯅ ꯆꯠꯂꯝꯕꯁꯤꯡꯗꯣ ꯒꯥꯔꯤ ꯃꯃꯥꯏ ꯍꯨꯠ ꯂꯩꯊꯣꯔꯛꯇꯨꯅ ꯂꯥꯛꯄꯅ ꯂꯝꯕꯤꯗ ꯃꯩꯔꯥꯕꯕꯨ ꯏꯔꯥꯏ ꯂꯥꯏꯅ ꯊꯦꯡꯅꯗꯨꯅ ꯀꯜꯍꯧꯔꯦ꯫ ꯉꯔꯥꯡ ꯑꯍꯤꯡꯗꯤ ꯃꯥꯒꯤ ꯃꯌꯨꯝꯗꯨꯗ ꯂꯩꯔꯦ꯫ ꯑꯣꯟꯊꯣꯛꯅ ꯊꯨꯅ ꯁꯟꯗꯣꯔꯛꯄ ꯃꯍꯤꯛ ꯑꯃꯒꯨꯝꯅ ꯅꯨꯄꯤ ꯑꯃ ꯌꯥꯎꯔꯦ ꯍꯥꯏꯕ ꯍꯦꯛ ꯈꯪꯂꯛꯄꯒ ꯃꯩꯔꯥꯕꯃꯛꯄꯨ ꯁꯣꯛꯍꯟꯗꯨꯅ ꯊꯝꯂꯝꯂꯦ꯫ ꯃꯁꯤꯅ ꯇꯥꯛꯄꯗꯤ ꯃꯈꯣꯏꯅ ꯊꯧꯁꯥꯔꯨꯗꯕꯇ ꯑꯣꯏꯔꯝꯂꯦ꯫ ꯌꯦꯛꯅꯕꯅ ꯈꯣꯡꯀꯥꯞ ꯑꯃ ꯍꯦꯟꯒꯠꯇꯨꯅ ꯊꯥꯡꯂꯝꯂꯦ꯫ ꯃꯥꯒꯤ ꯀꯥ ꯑꯣꯏꯔꯤꯕꯗꯨꯗ ꯊꯥꯔꯤꯕ ꯑꯄꯥꯛꯄ ꯐꯃꯨꯡꯗꯨꯗ ꯃꯩꯔꯥꯕ ꯐꯝꯂꯤ꯫ ꯄꯥꯝꯕꯣꯝꯗ ꯐꯨꯝꯂꯝꯕ ꯅꯣꯡꯃꯩ ꯃꯔꯨ ꯑꯗꯣ ꯂꯧꯊꯣꯛꯈ꯭ꯔꯕꯁꯨ ꯆꯩꯅꯥꯗꯤ ꯑꯗꯨꯃꯛ ꯂꯩꯔꯤ꯫ ꯅꯨꯄꯥꯒꯤ ꯊꯧꯅꯥ ꯄꯨꯊꯣꯛꯂꯒ ꯈꯥꯡꯕꯅ ꯑꯌꯣ ꯑꯌꯣ ꯍꯥꯏꯗꯨꯅ ꯂꯩꯇ꯭ꯔꯕꯁꯨ ꯃꯩꯔꯥꯕ ꯅꯍꯥꯟ ꯃꯈꯩꯒꯨꯝꯅ ꯍꯧꯒꯠꯇꯨꯅ ꯏꯔꯦꯟꯖꯅ ꯆꯠꯄ ꯐꯝꯕꯗꯤ ꯈꯔ ꯋꯥꯅ ꯊꯣꯛꯏ꯫ ꯃꯁꯤꯃꯛꯅ ꯂꯨꯈꯝꯒꯤ ꯀꯥꯡꯊꯣꯜꯗ ꯉꯥꯊꯔꯒ ꯐꯝꯃꯤ꯫ ꯃꯅꯥꯛꯇ ꯃꯥꯒꯤ ꯃꯔꯨꯞ ꯑꯅꯤꯗꯨ ꯆꯧꯀ꯭ꯔꯤ ꯑꯃꯃꯝꯗ ꯐꯝꯂꯒ ꯋꯥꯔꯤ ꯇꯧꯔꯤ꯫ ꯃꯩꯔꯥꯕ ꯃꯃꯤꯠ ꯎꯏꯁꯤꯜꯂꯒ ꯇꯥꯏ꯫ ꯔꯣꯕꯔꯠꯅ, "ꯑꯩꯈꯣꯏꯁꯨ ꯃꯤ ꯊꯥꯗꯣꯛꯂꯒ ꯃꯈꯣꯏꯒꯤ ꯄ꯭ꯂꯥꯟ ꯈꯨꯗꯤꯡꯃꯛ ꯈꯪꯅꯕꯗꯤ ꯍꯣꯠꯅꯕꯅꯤ꯫ ꯑꯗꯨꯕꯨ ꯀꯗꯣꯝꯗꯒꯤꯅꯣ ꯍꯣꯇ꯭ꯔꯣꯡ ꯍꯣꯔꯒ ꯑꯁꯨꯛ ꯈꯨꯃꯥꯡ ꯆꯥꯎꯁꯤꯜꯂꯝꯕꯁꯤꯗꯤ ꯐꯅꯃꯛ ꯈꯟꯗꯨꯅꯁꯨ ꯑꯩ ꯋꯥꯈꯜ ꯇꯥꯕ ꯉꯝꯃꯔꯣꯏ꯫ ꯃꯩꯔꯥꯕꯗꯤ USꯇ ꯑꯌꯥꯝꯕ ꯂꯩꯕꯅꯤ꯫ ꯃꯃꯥꯡꯗ ꯊꯣꯔꯛꯄ ꯂꯩꯔꯁꯨ ꯀꯨꯏꯅ ꯂꯩꯕ ꯅꯠꯇꯦ꯫ ꯑꯗꯨꯕꯨ ꯍꯟꯗꯛꯀꯤ ꯃꯇꯥꯡꯁꯤꯗꯤ ꯃꯥ ꯀꯨꯏꯅ ꯂꯩꯒꯅꯤ ꯈꯪꯕꯅ ꯃꯈꯣꯏꯁꯨ ꯃꯈꯣꯏꯒꯤ ꯄ꯭ꯂꯥꯟꯗꯨ ꯍꯦꯟꯅ ꯆꯥꯎꯊꯣꯔꯛꯄ ꯑꯣꯏꯔꯝꯕ ꯌꯥꯏ꯫ ꯅꯨꯄꯤ ꯑꯃꯅ ꯑꯩꯈꯣꯏꯒꯤ ꯋꯥꯈꯜ ꯂꯧꯁꯤꯡ ꯂꯣꯏꯅ ꯐꯥꯖꯤꯜꯂꯒ ꯊꯝꯕꯁꯤꯗꯤ ꯄꯥꯝꯗꯦ꯫ ꯑꯣꯏꯅꯤꯡꯕ ꯑꯣꯏꯁꯅꯨ, ꯑꯩꯈꯣꯏꯒꯤ ꯏꯊꯧ ꯀꯥꯏꯗꯅꯕ ꯇꯧꯁꯤ꯫ ꯏꯃꯤꯠꯅ ꯏꯈꯣꯡꯅ ꯎꯕ ꯅꯨꯄꯤ ꯅꯠꯇ꯭ꯔꯕꯗꯤ ꯑꯩꯈꯣꯏꯁꯨ ꯃꯇꯨꯡꯗꯗꯤ ꯆꯦꯛꯁꯤꯟꯕ ꯇꯥꯔꯦꯗꯅ꯫" ꯕꯣꯏꯒꯤ ꯋꯥꯍꯩꯗꯨ ꯌꯥꯅꯤꯡꯂꯗꯨꯅ ꯔꯣꯕꯔꯠ ꯃꯀꯣꯛ ꯇꯞꯅ ꯅꯣꯝꯃꯤ꯫ ꯑꯗꯨꯕꯨ ꯃꯤꯠ ꯎꯏꯁꯤꯜꯂꯒ ꯂꯩꯔꯝꯕ ꯅꯨꯄꯥ ꯑꯗꯨꯅ ꯍꯥꯏꯔꯛꯏ, ꯈꯣꯟꯖꯦꯜ ꯏꯍꯧ ꯍꯧꯗꯅ, "ꯊꯤꯗꯕ ꯌꯥꯔꯣꯏ, ꯈꯪꯗꯕꯁꯨ ꯌꯥꯔꯣꯏ꯫ ꯑꯩꯕꯨ ꯑꯗꯨꯛ ꯊꯤꯅ ꯂꯥꯛꯆꯔꯝꯕ ꯅꯨꯄꯤꯗꯣ ꯑꯔꯥꯏꯕ ꯑꯣꯏꯔꯣꯏ꯫ ꯕ꯭ꯔꯤꯇꯤꯁꯀꯤ ꯑꯄꯤꯛꯄ ꯃꯅꯥꯏꯁꯨ ꯅꯠꯇꯦ꯫ ꯄꯨꯝꯅꯃꯛꯁꯤꯒꯤ ꯃꯊꯛꯇ ꯃꯍꯥꯛ ꯑꯁꯦꯡꯕ ꯃꯅꯤꯄꯨꯔꯤ ꯅꯠꯇꯦ꯫ ꯀꯔꯤꯒꯨꯝꯕ ꯂꯣꯠꯇꯨꯅ ꯂꯩꯔꯝꯃꯁꯨ ꯃꯅꯤꯄꯨꯔꯤ ꯁꯥꯕ ꯕ꯭ꯔꯤꯇꯤꯁꯅꯤ꯫ ꯃꯥꯒꯤ ꯃꯑꯣꯡ ꯃꯇꯧ ꯕ꯭ꯔꯤꯇꯤꯁ ꯑꯃꯒꯨꯝ ꯂꯩꯔꯣꯏ꯫ ꯑꯁꯦꯡꯕ ꯃꯁꯛ ꯂꯣꯠꯅꯕ ꯍꯣꯠꯅꯕꯗ ꯁꯣꯏꯗꯅ ꯇꯁꯦꯡ ꯇꯁꯦꯡꯕ ꯃꯩꯇꯩ ꯅꯨꯄꯤ ꯑꯃꯒꯨꯝ ꯂꯩꯔꯝꯒꯅꯤ꯫ ꯅꯨꯄꯤꯗꯣ ꯕ꯭ꯔꯤꯇꯤꯁ ꯑꯁꯦꯡꯕꯅꯤ꯫" ꯔꯣꯕꯔꯠ ꯒ꯭ꯌꯥꯟ ꯇꯥꯕ ꯋꯥꯏ꯫ ꯑꯗꯨꯕꯨ ꯃꯥꯒꯤ ꯊꯧꯗꯥꯡꯁꯤ ꯀꯔꯤꯅꯣ ꯍꯥꯏꯕꯗꯨꯅꯤ꯫ ꯃꯃꯤꯡ ꯃꯊꯥ ꯈꯛꯇꯪ ꯈꯪꯂꯕꯁꯨ ꯊꯤꯕꯗ ꯎꯄꯥꯏ ꯑꯣꯏꯅꯅꯤ꯫ ꯄꯣꯏꯔꯩꯅꯁꯨ ꯍꯥꯏꯕꯒꯤ ꯃꯇꯨꯡ ꯏꯟꯅ ꯑꯇꯣꯞꯄ ꯄ꯭ꯂꯥꯟ ꯀꯌꯥ ꯑꯃꯁꯨ ꯃꯥꯡꯖꯧꯅꯅ ꯌꯥꯠꯄꯒꯤ ꯃꯃꯤ ꯇꯥꯏ ꯍꯥꯏꯕ꯫ ꯑꯗꯨꯒ ꯑꯩꯈꯣꯏꯕꯨ ꯃꯥꯡꯍꯟꯕꯒꯤ ꯈꯨꯠꯂꯥꯏ ꯑꯣꯏꯅ ꯑꯩꯈꯣꯏꯒꯤ ꯅꯥꯛꯇ ꯂꯣꯟꯅ ꯊꯝꯃꯤ ꯍꯥꯏꯕꯁꯤ ꯋꯥꯍꯟꯊꯣꯛ ꯑꯃꯗꯤ ꯌꯥꯎꯗꯦ꯫ ꯃꯩꯔꯥꯕ ꯇꯞꯅ ꯅꯣꯛꯏ꯫ ꯃꯃꯤꯠꯇꯣ ꯑꯃꯨꯛ ꯄꯥꯡꯉꯛꯂꯒ ꯅꯨꯄꯥ ꯑꯅꯤꯗꯨꯗ ꯌꯦꯡꯂꯒ ꯍꯥꯏꯔꯛꯏ, "ꯕ꯭ꯔꯤꯇꯤꯁꯅ ꯀꯩꯗꯧꯅꯨꯡꯗ ꯌꯦꯛꯅꯕ ꯑꯣꯏꯅ ꯂꯥꯛꯑꯣꯏ꯫ ꯑꯍꯥꯟꯕꯗ ꯅꯪꯒꯤ ꯃꯔꯨꯞ ꯑꯣꯏꯒꯅꯤ, ꯅꯪꯒꯤ ꯃꯤꯆꯪ ꯆꯪꯒꯅꯤ, ꯅꯪꯒꯤ ꯂꯝ ꯌꯦꯡꯂꯛꯀꯅꯤ, ꯅꯪꯒꯤ ꯂꯝ ꯃꯨꯟꯈꯤꯅꯤ꯫ ꯃꯗꯨꯗ ꯅꯪꯅ ꯃꯔꯩ ꯇꯧꯔꯨꯔꯒꯅ ꯑꯁꯦꯡꯕ ꯌꯦꯛꯅꯕꯒꯤ ꯃꯁꯛ ꯎꯠꯀꯅꯤ꯫" ꯕꯣꯏ ꯃꯀꯣꯛ ꯇꯞꯅ ꯅꯣꯝꯂꯒ, "ꯑꯗꯨꯅ ꯇꯥꯛꯄꯗꯤ ꯅꯨꯄꯤꯁꯤꯁꯨ ꯃꯈꯣꯏꯒꯤ ꯄ꯭ꯂꯥꯟꯅꯤ꯫ ꯀꯨꯏꯔꯕ ꯃꯇꯝꯗꯒꯤ ꯁꯦꯝꯂꯒ ꯊꯝꯕ ꯄ꯭ꯂꯥꯟ꯫" ꯃꯩꯔꯥꯕꯁꯨ ꯌꯥꯅꯤꯡꯅ ꯃꯀꯣꯛ ꯑꯃꯨꯛꯇꯪ ꯅꯣꯝꯃꯤ꯫ "ꯑꯗꯨꯃꯛ ꯑꯣꯏꯔꯝꯕꯒꯤ ꯑꯣꯏꯊꯣꯛꯄꯁꯨ ꯂꯩ꯫ ꯃꯈꯣꯏꯁꯨ ꯍꯤꯁꯇ꯭ꯔꯤ ꯔꯤꯄꯤꯠ ꯇꯧꯔꯛꯄꯒꯤ ꯃꯃꯤꯅꯤ꯫ ꯃꯈꯣꯏꯒꯤ ꯄꯣꯂꯤꯁꯤ ꯃꯍꯧꯁꯥꯗꯒꯤ ꯍꯣꯡꯗꯦ꯫ ꯃꯈꯣꯏꯅ ꯀꯪꯂꯥ ꯀꯣꯅꯨꯡ ꯂꯧꯁꯤꯟꯗ꯭ꯔꯤꯉꯩ ꯃꯇꯝꯗꯒꯤ ꯕ꯭ꯔꯤꯇꯤꯁ ꯔꯦꯁꯤꯗꯦꯟꯁꯤ ꯑꯃꯗꯤ ꯃꯅꯤꯄꯨꯔꯗ ꯑꯗꯨꯃꯛ ꯂꯩꯔꯝꯂꯤꯗꯨꯅꯤ꯫ ꯃꯃꯥꯡꯗꯒꯤ ꯃꯅꯤꯄꯨꯔꯒꯤ ꯃꯔꯨꯞ ꯁꯥꯗꯨꯅ ꯂꯩꯔꯛꯄ ꯑꯪꯒ꯭ꯔꯦꯖꯅ ꯑꯁꯣꯟꯕ ꯅꯤꯡꯊꯧ ꯁꯨꯔꯆꯟꯗ꯭ꯔꯒꯤ ꯃꯆꯤꯟ ꯃꯅꯥꯎ ꯎꯪꯈꯠꯅꯕꯒꯤ ꯍꯥꯛꯇꯛꯇꯒꯤ ꯍꯧꯔꯛꯄꯅꯤ ꯃꯅꯤꯄꯨꯔꯗ ꯀꯥ ꯍꯦꯟꯅ ꯃꯅꯤꯡ ꯇꯝꯃꯛꯄ꯫ ꯍꯥꯟꯅꯗꯒꯤ ꯍꯧꯅ ꯃꯈꯣꯏꯒꯤ ꯋꯥ ꯆꯠꯂꯕꯁꯨ, ꯀꯔꯤꯒꯨꯝꯕ ꯁꯨꯔꯆꯟꯗ꯭ꯔꯅ ꯃꯁꯥꯒꯤ ꯋꯥ ꯆꯠꯆꯕ ꯅꯤꯡꯊꯧ ꯑꯣꯏꯔꯝꯂꯕꯗꯤ, ꯃꯅꯤꯄꯨꯔꯒꯤ ꯑꯆꯤꯛꯄ ꯐꯖꯕ ꯂꯝꯁꯤꯕꯨ ꯃꯤꯇꯥꯔꯤꯉꯩ ꯌꯥꯅꯗꯕ ꯑꯅꯤꯒꯤ ꯂꯥꯟꯗ ꯎꯄꯥꯏ ꯑꯃ ꯎꯔꯛꯇꯨꯅ ꯈꯨꯗꯨꯝ ꯆꯟꯅꯕ ꯁꯦꯝ ꯁꯥꯕ ꯕ꯭ꯔꯤꯇꯤꯁꯀꯤ ꯄ꯭ꯂꯥꯟ ꯑꯗꯨ ꯃꯥꯏ ꯄꯥꯛꯂꯝꯗꯕꯁꯨ ꯌꯥꯏ꯫ ꯑꯩꯅ ꯍꯧꯔꯛꯄꯗ ꯍꯥꯏꯈ꯭ꯔꯤꯕꯗꯨꯅꯤ, ꯕ꯭ꯔꯤꯇꯤꯁꯅ ꯀꯩꯗꯧꯅꯨꯡꯗ ꯅꯪꯒꯤ ꯌꯦꯛꯅꯕ ꯑꯣꯏꯅ ꯂꯥꯛꯑꯣꯏ꯫ ꯔꯣꯕꯔꯠ ꯋꯥꯈꯜ ꯉꯥꯏꯍꯥꯛ ꯈꯜꯂꯒ ꯈꯨꯝꯃꯤ, "ꯑꯗꯨꯗꯤ ꯀꯅꯥ ꯑꯣꯏꯕ ꯌꯥꯏ? ꯃꯤꯁꯛꯇꯨꯃꯛ ꯑꯣꯏꯔꯝꯗ꯭ꯔꯕꯁꯨ, ꯅꯪꯒ ꯅꯛꯅꯕ ꯀꯅꯥ ꯑꯗꯨꯒꯤ ꯅꯛꯅꯕ ꯃꯤ ꯑꯃꯅ ꯑꯣꯏꯔꯝꯕꯁꯨ ꯌꯥꯏ꯫" ꯃꯩꯔꯥꯕ ꯁꯣꯔ ꯇꯞꯅ ꯍꯣꯟꯊꯩ꯫ "ꯃꯗꯨꯅꯤ ꯑꯩꯅ ꯈꯟꯗꯣꯛꯄ ꯉꯝꯗꯕ꯫ ꯑꯩꯒꯤ ꯄꯨꯟꯁꯤꯗ ꯊꯦꯡꯅꯔꯤꯕ ꯅꯨꯄꯤꯁꯤꯡ ꯏꯃꯤꯠꯅ ꯏꯈꯣꯡꯅ ꯂꯣꯏꯅ ꯎꯔꯦ꯫ ꯃꯈꯣꯏꯒꯤ ꯃꯔꯛꯇꯒꯤ ꯊꯕꯛ ꯑꯗꯨ ꯄꯥꯡꯊꯣꯛꯂꯕꯗꯤ ꯑꯩꯅ ꯈꯪꯂꯣꯏꯗꯕꯒꯤ ꯃꯔꯝ ꯂꯩꯇꯦ꯫ ꯑꯗꯨꯒ ꯊꯣꯛꯂꯤꯕ ꯊꯧꯗꯣꯛꯁꯤꯡꯁꯤꯁꯨ ꯃꯈꯣꯏꯅ ꯌꯨꯝꯗ ꯂꯦꯡꯗꯅ ꯂꯩꯕ ꯃꯇꯝꯗ ꯊꯣꯛꯄꯅꯤ꯫" ꯑꯍꯨꯝꯗꯨ ꯋꯥꯈꯜ ꯈꯟꯐꯝ ꯈꯪꯗ꯭ꯔꯦ꯫ ꯃꯊꯥ ꯁꯥꯔꯤꯕ ꯃꯌꯥꯝꯗꯨ ꯇꯣꯛꯂꯒ ꯕꯣꯏꯅ ꯇꯞꯅ ꯍꯪꯂꯛꯏ, "ꯁ꯭ꯀꯦꯠꯁꯀꯤ ꯃꯤꯗꯨ ꯂꯧꯕ ꯆꯠꯅꯈ꯭ꯔꯕꯅꯤ꯫ ꯑꯩꯈꯣꯏꯁꯨ ꯌꯨꯝꯗ ꯉꯥꯏꯍꯥꯛ ꯆꯠꯂꯨꯒꯦ꯫ ꯅꯪꯗꯤ ꯌꯨꯝꯗ ꯍꯟꯕꯁꯨ ꯌꯥꯔꯣꯏ, ꯉꯔꯥꯡꯁꯨ ꯁꯤꯗ ꯑꯍꯤꯡ ꯂꯦꯛꯏ꯫ ꯂꯧꯁꯤꯜꯂꯛꯑꯗꯤ ꯐꯔꯛ ꯌꯥꯝ ꯇꯥꯅꯤ꯫ ꯁꯅꯥ ꯂꯩꯕꯅꯤꯅ ꯁꯤꯗ ꯁꯨꯝ ꯂꯩꯊꯣꯛꯄꯁꯨ ꯌꯥꯔꯣꯏ꯫" ꯃꯩꯔꯥꯕ ꯁꯨꯒꯠꯇꯨꯅ ꯈꯥꯡꯂꯦ꯫ ꯅꯨꯄꯤ ꯊꯤꯔꯨꯔꯕ ꯀꯧꯕꯅ ꯃꯥꯒꯤ ꯃꯅꯤꯡ ꯇꯝꯕ ꯄꯨꯟꯁꯤꯗꯨ ꯌꯥꯔꯝꯗ꯭ꯔꯦ꯫ ꯑꯗꯨꯃꯛꯄꯨ ꯁꯤꯡꯕꯅ ꯍꯨꯠꯂꯕ ꯃꯙꯧꯒꯤ ꯃꯃꯥꯡꯗ ꯃꯈꯨꯠ ꯑꯅꯥꯕꯗꯨꯒ ꯌꯨꯝ ꯍꯜꯂꯕꯗꯤ ꯆꯤꯡꯅꯈꯤꯕꯅ ꯋꯥꯗꯨ ꯆꯥꯎꯊꯣꯛꯂꯅꯤ ꯈꯟꯗꯨꯅ ꯍꯥꯏꯔꯛꯏ, "ꯍꯣꯔꯦꯟ ꯅꯨꯃꯤꯠ ꯈꯤꯇꯪ ꯂꯩꯁꯤꯜꯂꯒ ꯑꯩ ꯃꯤ ꯊꯥꯔꯒ ꯂꯧꯍꯜꯂꯨꯒꯦ꯫ ꯁꯤꯗ ꯂꯩꯔꯁꯅꯨ꯫" ꯕꯣꯏ ꯃꯀꯣꯛ ꯇꯞꯅ ꯅꯣꯝꯃꯤ꯫ ꯔꯣꯕꯔꯠꯅ ꯃꯣꯃꯣꯟ ꯅꯣꯛꯂꯒ ꯈꯨꯝꯃꯤ, "ꯐꯔꯦ ꯁꯤꯗ ꯂꯩꯖꯕꯅ꯫ ꯑꯉꯥꯡꯗꯣ ꯅꯪꯅ ꯀꯨꯏꯅ ꯀꯨꯏꯅ ꯊꯥꯗꯣꯛꯄꯤꯕꯁꯤ ꯅꯨꯡꯉꯥꯏꯇꯦ꯫ ꯅꯣꯏꯁꯨ ꯂꯩꯗꯧꯅꯤꯅ ꯃꯣꯔꯥꯝꯕ ꯏꯕꯥꯅꯤꯁꯨ ꯐꯤ ꯌꯣꯝꯃꯒ ꯂꯥꯛꯑꯒꯦ꯫ ꯀꯥ ꯑꯍꯥꯡꯕꯁꯤꯡꯁꯤ ꯁꯦꯡꯗꯣꯛꯍꯜꯂꯝꯃꯣ꯫ ꯅꯁꯥꯒ ꯅꯨꯡꯉꯥꯏꯇꯕꯗꯨꯗ ꯅꯊꯟꯗ ꯊꯥꯗꯣꯛꯄ ꯅꯨꯡꯉꯥꯏꯇꯦ꯫ ꯑꯩꯈꯣꯏꯁꯨ ꯄꯨꯟꯅ ꯂꯩꯔꯁꯦ꯫" ꯀꯗꯣꯝꯗꯒꯤ ꯍꯧꯒꯠꯂꯛꯄ ꯏꯁꯧꯅꯣ ꯈꯪꯗꯦ, ꯃꯩꯔꯥꯕꯗꯣ ꯈꯪꯁꯥꯎ ꯁꯥꯎꯒꯠꯂꯒ ꯈꯨꯝꯃꯛꯏ, "ꯂꯩꯌꯨ ꯍꯥꯏꯗꯦ, ꯅꯌꯨꯝꯗ ꯑꯗꯨꯝ ꯂꯩꯔꯨꯆꯣ꯫ ꯅꯣꯏ ꯅꯠꯇ꯭ꯔꯁꯨ ꯑꯩꯒꯤ ꯃꯤ ꯌꯥꯝ ꯂꯩ꯫" ꯔꯣꯕꯔꯠꯇꯣ ꯈꯪꯅꯣꯛ ꯅꯣꯛꯊꯣꯔꯛꯏ꯫ ꯕꯣꯏꯗꯤ ꯋꯥꯈꯜ ꯑꯃꯗ ꯎꯪꯂꯤ꯫ "ꯏꯕꯦꯝꯃ ꯁꯅꯥ, ꯗꯗꯧꯅ ꯆꯥꯅꯤꯡꯒꯗꯕꯗꯣ ꯑꯃꯅꯤ ꯈꯛꯇ ꯂꯩꯔꯁꯤ꯫ ꯑꯇꯩ ꯑꯋꯥꯠꯄꯗꯤ ꯆꯥꯛꯈꯨꯝ ꯁꯦꯟꯅꯕꯤ ꯁꯤꯡꯊꯣꯛꯂꯒ ꯂꯩꯖꯔꯁꯅꯨꯗ꯫" ꯅꯨꯄꯤꯗꯨ ꯁꯨꯛꯊꯔꯒ ꯈꯨꯝꯃꯤ, "ꯗꯗꯧꯗꯤ ꯍꯪꯒꯥꯝ ꯆꯝꯐꯨꯠ ꯌꯥꯝ ꯄꯥꯝꯃꯤ ꯁꯦꯅꯨ꯫ ꯊꯨꯝ ꯈꯛ ꯍꯥꯞꯂꯒ ꯁꯥꯡꯅ ꯁꯥꯡꯅ ꯐꯨꯠꯂꯒ ꯆꯥꯕꯗꯣ ꯄꯥꯝꯕꯅꯤ꯫ ꯍꯪꯒꯥꯝ ꯐꯖꯕ ꯊꯤꯌꯨ꯫ ꯆꯥꯛꯈꯨꯝ ꯄꯥꯟꯅꯕꯤꯁꯤꯡꯅ ꯂꯩꯔꯛꯄꯗꯗꯤ ꯖꯨꯒꯣꯠ ꯆꯥꯕ ꯂꯩꯔꯛꯇꯦ, ꯐꯪꯗꯦ ꯍꯥꯏꯗꯨꯅ ꯐꯤꯕꯝ ꯆꯥꯗꯕ ꯂꯩꯔꯛꯏ꯫ ꯑꯗꯨꯅꯅꯦ ꯏꯈꯣꯡꯅ ꯊꯣꯡꯅ ꯂꯥꯛꯏꯁꯦ꯫" ꯁꯦꯅꯨ ꯆꯠꯅ ꯆꯠꯅ ꯂꯥꯏꯖꯕꯨ ꯌꯦꯡꯂꯛꯏ꯫ ꯃꯃꯤꯠ ꯃꯅꯥ ꯀꯨꯜꯂꯞ ꯇꯧꯔꯤꯕꯗꯣ ꯌꯦꯡꯂꯒ ꯍꯪꯂꯛꯏ, "ꯉꯔꯥꯡ ꯃꯟꯗꯤꯡꯕꯝꯗꯒꯤ ꯍꯜꯂꯛꯂ ꯐꯥꯎꯕ ꯌꯥꯝꯕꯨꯡꯗꯨ ꯌꯨꯝꯗ ꯍꯟꯖꯤꯟꯕꯤꯔꯛꯇꯕ꯭ꯔꯥ?" ꯌꯥꯡ ꯌꯥꯡ ꯆꯠꯂꯝꯕꯗꯨ ꯆꯞ ꯂꯦꯞꯄꯤ ꯏꯕꯦꯝꯃ ꯁꯅꯥ꯫ ꯉꯁꯤꯗꯤ ꯁꯅꯥ ꯀꯩꯊꯦꯜ ꯃꯤ ꯈꯔ ꯍꯥꯡꯉꯤ꯫ ꯈꯪꯗꯦ, ꯅꯨꯡꯊꯤꯜ ꯇꯥꯂꯛ ꯑꯣꯏꯕꯅꯔꯥ? ꯃꯥꯁꯨ ꯂꯦꯞꯇꯨꯅ ꯁꯦꯅꯨꯗ ꯌꯦꯡꯂꯒ ꯈꯨꯝꯃꯤ, "ꯃꯥ ꯌꯥꯝ ꯐꯠꯇꯕ ꯅꯨꯄꯥꯅꯤ꯫ ꯗꯗꯧꯅ ꯃꯥꯕꯨ ꯍꯪꯉꯤ꯫ ꯃꯗꯨꯐꯥꯎ ꯑꯩꯅ ꯃꯤꯆꯪ ꯆꯪꯂꯒ ꯈꯨꯝꯕꯤꯔꯝꯂꯤꯕꯅꯤ꯫ ꯑꯗꯨꯕꯨ ꯑꯩꯅ ꯍꯜꯂꯛꯄ ꯐꯥꯎ ꯂꯥꯛꯇꯦ꯫ ꯑꯍꯤꯡꯁꯤ ꯌꯨꯝꯗ ꯍꯟꯖꯤꯟꯗꯦ꯫" ꯁꯦꯅꯨ ꯅꯨꯡꯉꯥꯏꯇꯅ ꯌꯦꯡꯂꯤ꯫ ꯑꯍꯜ ꯃꯇꯝ ꯑꯣꯏꯔꯛꯄꯅ ꯃꯦꯟꯖꯣꯔ ꯇꯣꯏꯅ ꯅꯥꯕ ꯍꯧꯔꯛꯏ꯫ ꯃꯗꯧ ꯃꯁꯥ ꯉꯝꯗꯦ ꯇꯥꯕꯅ ꯏꯕꯦꯝꯃ ꯁꯅꯥꯁꯨ ꯃꯅꯤꯡꯕꯝ ꯌꯧꯁꯤꯜꯂꯨꯏ꯫ ꯑꯋꯥꯠ ꯑꯄꯥ ꯌꯦꯡꯂꯝꯂꯒ ꯑꯊꯦꯡꯕꯗ ꯍꯜꯂꯛꯂ ꯐꯥꯎꯕ ꯃꯩꯔꯥꯕ ꯍꯜꯂꯛꯂꯝꯗ꯭ꯔꯤ꯫ ꯃꯥꯁꯨ ꯊꯃꯣꯏ ꯄꯥꯟꯕꯅ ꯑꯍꯤꯡꯗꯨꯗ ꯃꯩꯔꯥꯕꯕꯨ ꯅꯤꯡꯁꯤꯡꯗꯨꯅ ꯀꯞꯂꯨꯔ ꯃꯥꯜꯂꯦ꯫ ꯉꯁꯤꯗꯤ ꯃꯃꯤꯠ ꯃꯅꯥꯗꯨ ꯏꯄꯣꯝ ꯄꯣꯝꯃꯤ꯫ ꯁꯦꯅꯨꯁꯨ ꯑꯝꯍꯥꯅꯤ꯫ ꯁꯅꯥ ꯏꯕꯦꯝꯃꯅ ꯀꯣꯏꯆꯦꯡ ꯆꯦꯡꯕꯗ ꯆꯣꯛꯊꯔꯕ꯭ꯔꯥ ꯈꯪꯗꯦ, ꯃꯥꯏꯊꯣꯡꯗꯣ ꯀꯔꯤꯅꯣꯃ ꯇꯧꯏ꯫ ꯑꯗꯨꯕꯨ ꯃꯅꯥꯏ ꯑꯣꯏꯔꯨꯕꯅ ꯍꯧꯒꯠꯂꯒ ꯂꯥꯛꯄꯅꯤ꯫ ꯑꯅꯤꯗꯨꯅ ꯂꯦꯞꯂꯤꯕꯗꯣ ꯂꯥꯞꯇꯛꯅ ꯎꯔꯕꯗ ꯅꯥꯎꯕ ꯄ꯭ꯔꯞ ꯄ꯭ꯔꯞ ꯆꯦꯟꯁꯤꯜꯂꯛꯂꯒ ꯁꯅꯥ ꯏꯕꯦꯝꯃꯒꯤ ꯃꯈꯨꯠꯇ ꯃꯈꯨꯠ ꯑꯅꯤ ꯆꯪꯅ ꯄꯥꯏꯁꯤꯜꯂꯛꯏ꯫ ꯃꯇꯧꯗꯨꯗ ꯁꯅꯥ ꯏꯕꯦꯝꯃꯁꯨ ꯌꯦꯡꯂꯛꯄꯅꯤ꯫ ꯅꯥꯎꯕ ꯑꯣꯏꯔꯝꯕꯗ ꯍꯔꯥꯎꯅ ꯅꯣꯛꯏ꯫ "ꯅꯪꯗꯤ ꯀꯅꯥꯒ ꯂꯥꯛꯏꯕ?" ꯅꯥꯎꯕꯁꯨ ꯃꯊꯟꯇꯅꯤ ꯍꯥꯏꯕꯒꯨꯝ ꯃꯈꯨꯠꯅ ꯃꯁꯥꯗ ꯊꯤꯟꯖꯩ꯫ ꯁꯅꯥ ꯏꯕꯦꯝꯃ ꯇꯞꯅ ꯅꯤꯡꯒꯥꯡ ꯐꯝꯊꯔꯛꯂꯒ ꯅꯥꯎꯕꯒꯤ ꯃꯀꯣꯛꯇ ꯅꯥꯟꯕꯤ꯫ "ꯍꯌꯦꯡꯈꯩ ꯅꯊꯟꯗ ꯆꯠꯀꯅꯨꯀꯣ꯫ ꯑꯪꯒ꯭ꯔꯦꯖꯀꯤ ꯁꯒꯣꯜ ꯑꯆꯧꯕ ꯃꯌꯥꯝꯁꯤꯅ ꯀꯣꯏꯆꯦꯟ ꯆꯦꯜꯂꯤꯁꯦ ꯎꯕ꯭ꯔꯥ? ꯂꯝꯍꯦꯟꯕ ꯁꯒꯣꯜ ꯑꯃ ꯆꯦꯟꯁꯤꯜꯂꯛꯂꯒ ꯅꯪꯕꯨ ꯅꯦꯠꯈꯥꯏꯔꯝꯃꯗꯤ ꯀꯝꯗꯧꯅꯤ? ꯅꯪꯗꯤ ꯑꯉꯥꯡꯅꯤ, ꯌꯥꯡꯅ ꯆꯦꯟꯕꯁꯨ ꯉꯝꯂꯣꯏ꯫ ꯅꯍꯥꯟꯁꯨ ꯃꯤꯅ ꯐꯥꯕꯗꯣ ꯀꯤꯗ꯭ꯔꯥ? ꯃꯕꯨꯛ ꯐꯠꯇꯕ ꯌꯥꯝ ꯂꯩꯕꯅꯤ꯫" ꯑꯉꯥꯡꯗꯨ ꯃꯀꯣꯛ ꯅꯣꯝꯃꯤ꯫ ꯁꯅꯥ ꯏꯕꯦꯝꯃꯕꯨ ꯅꯣꯛꯃꯤ ꯅꯣꯛꯃꯤ ꯌꯦꯡꯂꯝꯕꯗꯒꯤ ꯅꯥꯎꯕ ꯁꯛꯐꯝ ꯍꯣꯡꯈꯤ꯫ ꯊꯪꯅꯕ ꯃꯤꯀꯨꯞꯇ ꯐꯩꯅ ꯌꯥꯜꯂꯤꯕ ꯂꯥꯏꯔꯤꯛ ꯈꯥꯎ ꯃꯆꯥ ꯑꯗꯨꯗꯒꯤ ꯆꯦ ꯑꯃ ꯄꯦꯟꯁꯤꯜꯒ ꯄ꯭ꯔꯞ ꯄ꯭ꯔꯞ ꯂꯧꯊꯣꯛꯂꯒ ꯃꯈꯨꯠ ꯃꯆꯥ ꯑꯗꯨꯅ ꯇꯍꯥ ꯇꯍꯥ ꯋꯥꯍꯩ ꯈꯔ ꯏ꯫ ꯂꯣꯏꯔꯗꯨꯅ ꯁꯅꯥ ꯏꯕꯦꯝꯃꯗ ꯎꯠꯂꯤ꯫ ꯅꯨꯄꯤꯗꯨ ꯁꯦꯅꯨꯗ ꯌꯦꯡꯂꯛꯏ꯫ ꯁꯦꯅꯨꯁꯨ ꯈꯪꯅ ꯃꯥꯁꯨ ꯅꯤꯡꯒꯥꯡ ꯐꯝꯊꯔꯛꯂꯒ ꯆꯦꯗꯨ ꯂꯧꯗꯨꯅ ꯄꯥꯔꯛꯏ꯫ "ꯁꯅꯥ ꯏꯕꯦꯝꯃ, ꯅꯪ ꯅꯥꯕ꯭ꯔꯥ?" ꯂꯥꯏꯖ ꯅꯥꯎꯕꯗ ꯈꯪꯌꯦꯡ ꯌꯦꯡꯂꯛꯏ꯫ ꯑꯉꯥꯡꯗꯨꯒꯤ ꯃꯥꯏꯊꯣꯡꯗ ꯇꯥꯔꯤꯕ ꯃꯥꯒꯤ ꯋꯥꯖꯕꯗꯨ ꯎꯔꯒ ꯍꯥꯏꯔꯛꯏ, ꯃꯀꯣꯛꯇꯨ ꯅꯥꯛ ꯌꯦꯠ ꯍꯥꯏꯗꯨꯅ, "ꯅꯥꯗꯦ꯫ ꯀꯔꯤꯒꯤꯅꯣ ꯑꯗꯨ ꯍꯪꯂꯤꯗꯤ?" ꯅꯥꯎꯕꯁꯨ ꯑꯃꯨꯛ ꯆꯪꯁꯤꯟꯗꯨꯅ ꯏ꯫ ꯁꯦꯅꯨꯅ ꯑꯃꯨꯛ ꯍꯟꯗꯣꯛꯏ, "ꯅꯥꯗ꯭ꯔꯒ ꯀꯔꯤꯒꯤ ꯃꯤꯠ ꯄꯣꯝꯂꯤꯕ, ꯆꯤꯝꯕꯥꯜ ꯉꯧꯔꯤꯕ?" ꯍꯧꯖꯤꯛꯇ ꯂꯥꯏꯖ ꯆꯤꯝꯕꯥꯜꯗꯨ ꯄꯥꯏꯔꯞ ꯇꯧꯏ꯫ "ꯁꯤꯗꯤ ꯅꯥꯕꯒꯤꯁꯨ ꯅꯠꯇꯦ, ꯅꯈꯣꯏ ꯌꯥꯝꯕꯨꯡꯗꯨ ꯅꯤꯡꯁꯤꯡꯂꯒ ꯀꯞꯄꯒꯤꯅꯤ꯫" ꯅꯥꯎꯕꯅ ꯑꯃꯨꯛ ꯄ꯭ꯔꯞ ꯄ꯭ꯔꯞ ꯏ꯫ "ꯀꯔꯤꯒꯤꯅꯣ ꯑꯗꯨꯗꯤ? ꯌꯥꯝꯕꯨꯡꯅ ꯏꯕꯦꯝꯃ ꯁꯅꯥꯕꯨ ꯊꯤꯅ ꯇꯧꯕ꯭ꯔꯥ?" ꯅꯨꯄꯤꯗꯨ ꯃꯀꯣꯛ ꯇꯞꯅ ꯅꯣꯝꯃꯤ꯫ ꯃꯊ꯭ꯋꯥꯏ ꯏꯅꯨꯡ ꯅꯨꯡꯉꯥꯏꯇꯕꯒ ꯃꯔꯤ ꯃꯔꯤ ꯅꯤꯡꯁꯤꯡꯂꯛꯏ꯫ ꯇꯧꯏ꯫ ꯑꯩꯕꯨ ꯊꯤꯅ ꯊꯤꯅꯖꯩ꯫ ꯂꯩꯁꯨ ꯊꯤꯅ ꯇꯧꯏ꯫ ꯑꯩꯅ ꯄꯤꯕ ꯒꯨꯂꯥꯞꯁꯨ ꯃꯈꯣꯏ ꯊꯣꯡꯒꯥꯜ ꯋꯥꯡꯃꯒꯤ ꯄꯥꯊꯤ ꯀꯣꯝꯊꯤꯗ ꯂꯪꯊꯣꯛꯏ꯫ ꯑꯍꯤꯡꯁꯨ ꯇꯣꯏꯅ ꯍꯜꯂꯛꯇꯦ꯫ ꯅꯈꯣꯏ ꯌꯥꯝꯕꯨꯡꯗꯨ ꯃꯕꯨꯛ ꯐꯠꯇꯦ ꯅꯥꯎꯕ꯫ ꯋꯥꯍꯩꯗꯨꯗ ꯀꯩꯅꯣꯝꯃ ꯌꯥꯎꯈꯤꯕꯗꯨꯗ ꯅꯥꯎꯕ ꯍꯣꯕꯦ ꯍꯣꯕꯦ ꯋꯥꯍꯩ ꯈꯔ ꯄ꯭ꯔꯞ ꯄ꯭ꯔꯞ ꯏ꯫ ꯑꯗꯨꯒ ꯆꯦꯗꯨ ꯁꯦꯅꯨꯗ ꯄꯤꯔꯒ ꯁꯅꯥ ꯏꯕꯦꯝꯃꯗ ꯍꯟꯗꯣꯛꯎ ꯍꯥꯏꯕꯒꯨꯝ ꯂꯥꯡꯇꯛꯅꯅ ꯌꯦꯡꯂꯤ꯫ ꯁꯦꯅꯨꯁꯨ ꯋꯥꯍꯩꯗꯨ ꯄꯥꯔꯨꯔꯒ ꯃꯕꯦꯝꯃꯗꯨꯗ ꯑꯣꯟꯁꯤꯜꯂꯒ ꯉꯛꯅ ꯑꯥꯔꯊ ꯍꯜꯂꯤ꯫ ꯌꯥꯝꯕꯨꯡ ꯃꯕꯨꯛ ꯐꯕꯗꯨꯕꯨ ꯅꯍꯥꯟꯃꯨꯛꯇ ꯃꯣꯏꯒꯤ ꯊꯕꯛ ꯁꯨꯕꯤ ꯑꯕꯣꯛ ꯍꯅꯨꯕꯤꯅ ꯀꯣꯝꯗ ꯂꯪꯊꯣꯛꯄ ꯒꯨꯂꯥꯞ ꯃꯄꯨꯜ ꯑꯃ ꯌꯥꯝꯕꯨꯡꯅ ꯊꯣꯔꯛꯂꯒ ꯑꯃꯨꯛ ꯈꯨꯟꯈꯤꯗꯨꯕꯨ ꯑꯩꯈꯣꯏ ꯌꯥꯝꯕꯨꯡꯅ ꯂꯩ ꯊꯤꯅ ꯇꯧꯗꯦ꯫ ꯋꯥꯍꯩꯗꯨ ꯇꯥꯕꯗ ꯁꯅꯥ ꯏꯕꯦꯝꯃ ꯁꯦꯅꯨꯗ ꯈꯪꯌꯦꯡ ꯌꯦꯡꯂꯛꯏ꯫ ꯃꯃꯤꯠꯇ ꯎꯔꯛꯏ꯫ ꯅꯨꯃꯤꯠ ꯑꯗꯨꯗ ꯃꯩꯔꯥꯕꯅ ꯂꯪꯊꯣꯛꯀꯣ ꯍꯥꯏ ꯍꯥꯏꯗꯨꯅ ꯄꯨꯊꯣꯔꯛꯄ ꯂꯂꯤꯇꯥꯅ ꯂꯪꯊꯣꯛꯈꯤꯕ ꯃꯥꯒꯤ ꯒꯨꯂꯥꯞ ꯑꯉꯥꯡꯕ ꯃꯄꯨꯜꯗꯣ꯫ ꯍꯨꯝꯂꯛꯄ ꯃꯥꯂꯪꯒꯤ ꯏꯄꯣꯝꯗ ꯀꯣꯏꯄꯥꯏ ꯄꯥꯏꯔꯤ ꯑꯀꯪꯕ ꯎꯅꯥꯁꯤꯡꯅ꯫ ꯌꯨꯝꯊꯛ ꯀꯨꯞꯄ ꯖꯤꯡꯒꯗ ꯃꯅꯥꯛ ꯅꯛꯄ ꯎꯄꯥꯜꯗꯒꯤ ꯈꯤꯛꯊꯔꯛꯄ ꯑꯀꯪꯕ ꯂꯩꯔꯥꯡꯅ ꯅꯨꯡꯖ꯭ꯔꯦꯡ ꯆꯥꯏꯕꯒꯨꯝꯅ ꯋꯥꯈꯜꯕꯨ ꯏꯔꯥꯡ ꯂꯥꯡꯍꯜꯂꯤ꯫ ꯍꯧꯈꯤꯕ ꯃꯇꯝ, ꯃꯇꯝ ꯑꯁꯤꯃꯨꯛ ꯅꯨꯡꯁꯤꯕ ꯄꯨꯟꯁꯤꯗ ꯑꯅꯤ ꯁꯨꯅ ꯂꯩꯇꯕꯅꯤ꯫ ꯍꯧꯈꯤꯕ ꯃꯇꯝꯒꯤ ꯐꯖꯕ, ꯍꯧꯈꯤꯕ ꯃꯇꯝꯒꯤ ꯅꯨꯡꯁꯤꯕ꯫ ꯌꯥꯆꯪꯂꯛꯄ ꯃꯇꯝꯗ ꯑꯉꯥꯡ ꯁꯪꯒꯨ ꯁꯪꯒꯨꯅ ꯈꯨꯟꯒꯤ ꯂꯝꯄꯥꯛꯇ ꯅꯣꯕꯥꯞ ꯀꯥꯎꯗꯨꯅ ꯁꯥꯟꯅꯕ, ꯅꯨꯃꯤꯠꯅ ꯆꯤꯡꯌꯥ ꯄꯛꯈꯤꯕꯒ ꯂꯩꯁꯥꯕꯤ ꯆꯕꯨꯜ ꯆꯕꯨꯜ ꯈ꯭ꯋꯥꯡꯗ ꯁꯅꯥꯕꯨꯜ ꯌꯦꯞꯇꯨꯅ ꯈꯨꯟꯒꯤ ꯄꯨꯈ꯭ꯔꯤꯗ ꯏꯁꯤꯡ ꯁꯣꯛꯄꯕꯨ ꯊꯣꯛꯂꯛꯄ, ꯑꯉꯟꯕ ꯑꯌꯨꯛꯀꯤ ꯃꯇꯝꯗ ꯑꯍꯜ ꯃꯇꯝ ꯑꯣꯏꯔꯕꯁꯤꯡꯅ ꯄꯨꯟꯅ ꯄꯨꯟꯅ ꯂꯩꯗꯨꯅ ꯅꯍꯥ ꯑꯣꯏꯔꯤꯉꯩꯒꯤ ꯃꯇꯝꯕꯨ ꯅꯤꯡꯁꯤꯡꯗꯨꯅ ꯅꯣꯛꯃꯤꯟꯅꯕ꯫ ꯍꯧꯈꯤꯕ ꯑꯣꯏꯈꯤꯅꯤ ꯑꯩꯈꯣꯏꯁꯨ, ꯂꯩꯍꯧꯒꯅꯤ ꯋꯥꯔꯤ ꯑꯣꯏꯅ꯫ ꯖꯦꯅꯔꯦꯜ ꯁꯥꯍꯦꯕꯇꯤ ꯃꯊꯥ ꯁꯥꯅ ꯍꯪꯒꯠ ꯍꯟꯗꯥ ꯆꯠꯂꯤ꯫ ꯃꯍꯧꯁꯥꯒꯨꯝ ꯄꯨꯟꯅ ꯐꯝꯗꯨꯅ ꯋꯥꯔꯤ ꯁꯥꯏ꯫ ꯑꯇꯩꯅ ꯇꯞꯊꯔꯕꯁꯨ ꯃꯥ ꯇꯧꯐꯝ ꯈꯪꯗꯦ꯫ ꯇꯧꯐꯝ ꯈꯪꯗꯅ ꯍꯥꯏꯔꯛꯏ, "ꯉꯔꯥꯡꯒꯤ ꯊꯧꯗꯣꯛꯇꯣ ꯑꯅꯤꯔꯛ ꯁꯨꯅ ꯊꯣꯛꯍꯟꯕ ꯄꯥꯝꯗꯦ꯫ ꯃꯥ ꯁꯣꯛꯂꯕꯗꯤ ꯑꯩꯈꯣꯏ ꯀꯔꯤ ꯑꯣꯏꯒꯅꯤ ꯍꯥꯏꯕ ꯃꯨꯟꯅ ꯈꯪꯁꯤ꯫ ꯔꯤꯖꯦꯟꯠ ꯁꯔꯗ ꯀꯔꯤ ꯍꯥꯏꯗꯨꯅ ꯄꯥꯎꯁꯤ ꯇꯝꯒꯅꯤ? ꯑꯁꯣꯛꯄꯗꯨ ꯀꯝꯗꯧꯈ꯭ꯔꯦ? ꯌꯥꯝꯅ ꯂꯨꯔꯕ꯭ꯔꯥ?" ꯅꯨꯄꯥ ꯑꯃꯅ ꯈꯨꯝꯃꯤ, "ꯃꯔꯨꯅ ꯈꯦꯠꯂꯒ ꯆꯠꯈꯤꯕꯅꯤ꯫ ꯄꯥꯟꯕ ꯅꯠꯇꯦ꯫ ꯑꯃꯝꯕ ꯃꯔꯛꯇꯨꯗ ꯑꯦꯝ ꯌꯥꯎꯗꯅ ꯀꯥꯞꯂ ꯐꯥꯎ ꯄꯥꯜꯂꯤ꯫ ꯑꯦꯝ ꯇꯝꯂꯒ ꯀꯥꯞꯂꯗꯤ ꯁꯣꯏꯗꯅ ꯁꯤꯒꯅꯤ꯫ ꯅꯤꯡꯊꯦꯝꯒꯤ ꯁꯨꯇꯤꯡ ꯁ꯭ꯀꯤꯜꯁ ꯑꯩꯈꯣꯏꯅ ꯂꯥꯏꯊꯣꯛꯄ ꯌꯥꯔꯣꯏ, ꯁꯥꯔ꯫" ꯖꯦꯅꯔꯦꯜ ꯁꯥꯍꯦꯕ ꯆꯪꯁꯤꯜꯂꯒ ꯐꯝꯊꯔꯛꯏ꯫ "ꯑꯩꯈꯣꯏꯒꯤ ꯁꯁꯄꯤꯁꯟ ꯃꯄꯨꯡ ꯐꯥꯔꯦ꯫ ꯊꯕꯛ ꯈꯨꯗꯤꯡ ꯇꯞꯅ ꯇꯞꯅ ꯇꯧꯁꯤ꯫ ꯃꯇꯝ ꯈꯔꯗꯤ ꯃꯈꯣꯏꯕꯨ ꯐ꯭ꯔꯤ ꯊꯥꯔꯁꯤ꯫ ꯃꯅꯤꯄꯨꯔꯒꯤ ꯑꯥꯔꯝ ꯒ꯭ꯔꯨꯞꯁꯤꯗ ꯂꯣꯟꯅ ꯃꯇꯦꯡ ꯄꯥꯡꯉꯤꯕ ꯐ꯭ꯔꯦꯟꯁ, USA ꯑꯃꯗꯤ ꯆꯥꯏꯅꯥ, ꯄꯤꯁ ꯇꯣꯛ ꯇꯧꯅꯕ ꯍꯣꯠꯅꯁꯤ꯫ ꯃꯣꯏꯅ ꯃꯔꯝ ꯑꯣꯏꯔꯒꯅꯤ ꯄꯤꯛꯈ꯭ꯔꯕ ꯃꯅꯤꯄꯨꯔꯁꯤꯗ ꯑꯩꯈꯣꯏꯅ ꯐ꯭ꯔꯤ ꯑꯣꯏꯗ꯭ꯔꯤꯕꯁꯦ꯫" ꯅꯨꯄꯥꯗꯨ ꯇꯞꯅ ꯃꯀꯣꯛ ꯅꯣꯝꯃꯤ꯫ ꯁꯣꯔꯗꯨ ꯇꯞꯅ ꯍꯣꯟꯊꯔꯒ ꯑꯃꯨꯛ ꯃꯈꯥ ꯇꯥꯏ꯫ "ꯃꯇꯝ ꯈꯔꯗꯤ ꯑꯩꯈꯣꯏ ꯇꯨꯃꯤꯟꯅ ꯂꯩꯈꯤꯁꯤ꯫ ꯑꯗꯨꯕꯨ ꯃꯁꯤꯒꯤ ꯃꯔꯛꯁꯤꯗ ꯂꯦꯠ ꯀꯃꯥꯟꯗꯔꯒꯤ ꯑꯀꯨꯞꯄ ꯊꯤꯒꯠꯄ ꯍꯧꯔꯒꯦ꯫ ꯃꯥꯒꯤ ꯗ꯭ꯔꯥꯏꯚꯔꯒꯤ ꯏꯃꯨꯡ ꯃꯅꯨꯡ ꯂꯣꯟꯅ ꯐꯥꯔꯒ ꯑꯩꯈꯣꯏꯒꯤ ꯀꯁꯇꯗꯤꯗ ꯊꯝꯃꯨ꯫" "ꯐꯅꯤ, ꯁꯥꯔ꯫" ꯅꯨꯄꯥꯗꯨ ꯊꯣꯛꯈ꯭ꯔꯦ꯫ ꯂꯩꯔꯤꯕ ꯃꯈꯣꯏ ꯈꯔ ꯃꯈꯣꯏꯒꯤ ꯑꯔꯣꯟꯕ ꯄ꯭ꯂꯥꯟ ꯑꯗꯨꯒꯤ ꯃꯔꯝꯗ ꯋꯥꯔꯤ ꯃꯈꯥ ꯆꯠꯊꯍꯧꯏ꯫ ꯉꯁꯤꯗꯤ ꯈꯔ ꯑꯗꯨꯝ ꯆꯦꯛꯁꯤꯜꯂꯤ꯫ ꯁꯣꯝꯗꯁꯨ ꯅꯣꯡꯃꯩ ꯄꯥꯏꯗꯨꯅ ꯐꯣꯡꯅ ꯂꯩꯕ ꯌꯥꯕꯗꯤ ꯅꯠꯇꯕꯅ ꯈꯨꯠꯂꯥꯏ ꯄꯥꯏꯗꯅ ꯌꯨꯝ ꯑꯗꯨꯒꯤ ꯑꯀꯣꯏꯕꯗ ꯏꯀꯣꯏ ꯀꯣꯏꯁꯤꯟꯅꯔꯒ ꯂꯩꯅꯩ꯫ ꯐꯥꯝꯒꯤ ꯊꯕꯛ ꯁꯨꯗꯨꯅ ꯏꯪꯈꯣꯜ ꯀꯣꯏꯕꯅ ꯀꯣꯏꯕ ꯃꯥꯒꯤ ꯃꯥꯒꯤ ꯃꯊꯧ ꯇꯧꯅꯩ꯫ ꯌꯨꯝ ꯑꯗꯨꯅ ꯈꯖꯤꯛꯇꯪ ꯉꯝꯈꯠꯄ ꯖꯒꯥ ꯑꯃꯗ ꯂꯩꯕꯅ ꯇꯦꯔꯦꯁꯇꯨꯗ ꯂꯦꯞꯄꯗ ꯃꯈꯥꯗ ꯇꯧꯅꯔꯤꯕꯁꯤꯡꯗꯣ ꯏꯔꯥꯏ ꯂꯥꯏꯅ ꯎꯏ꯫ ꯅꯨꯃꯤꯗꯥꯡ ꯋꯥꯏꯔꯝꯒꯤ ꯁꯤꯊꯔꯕ ꯅꯨꯃꯤꯠ ꯃꯉꯥꯜ ꯑꯗꯨꯗ ꯆꯤꯡꯃꯥꯏꯗꯒꯤ ꯌꯩꯁꯤꯜꯂꯛꯄ ꯂꯩꯆꯤꯜ ꯃꯐꯣꯜ ꯃꯐꯣꯜꯅ ꯃꯆꯤ ꯃꯆꯤ ꯄꯥꯏꯔꯤꯕꯗꯣ ꯃꯩꯔꯥꯕ ꯂꯥꯞꯇꯛꯅ ꯌꯦꯡꯉꯤ꯫ ꯍꯤꯞꯆꯤꯟꯗꯨꯅ ꯂꯩꯕꯗꯣ ꯍꯦꯟꯅ ꯁꯣꯛꯂꯕꯣꯏ ꯈꯟꯗꯨꯅ ꯊꯣꯔꯛꯄꯅꯤ꯫ ꯃꯈꯨꯠ ꯑꯗꯨ ꯆꯦꯠꯅ ꯌꯦꯠꯇꯨꯅ ꯃꯊꯛꯇ ꯉꯧꯔꯨꯅꯕ ꯁꯣꯜ ꯑꯃ ꯏꯜꯂꯤ꯫ ꯃꯈꯨꯠꯇ ꯄꯥꯏꯔꯝꯕ ꯀꯣꯐꯤ ꯀꯞꯇꯣ ꯋꯥꯈꯜ ꯈꯜꯂꯤꯉꯩ ꯄꯨꯡꯏꯪ ꯏꯪꯂꯝꯂꯦ꯫ ꯊꯛꯀꯦ ꯍꯣꯠꯅꯔꯝꯕꯗꯣ ꯆꯤꯝꯕꯥꯜꯗꯒꯤ ꯐꯠ ꯂꯥꯞꯊꯣꯛꯏ꯫ ꯇꯥꯟꯖꯥ ꯑꯗꯨꯗ ꯃꯈꯥꯗ ꯒꯥꯔꯤ ꯊꯧꯖꯤꯜꯂꯛꯄꯒꯤ ꯃꯈꯣꯜ ꯇꯥꯏ꯫ ꯁ꯭ꯀꯦꯠꯁ ꯌꯦꯛꯀꯗꯕ ꯅꯨꯄꯥꯗꯣ ꯂꯥꯛꯂꯕ꯭ꯔꯥ ꯈꯟꯅ ꯃꯩꯔꯥꯕ ꯁꯣꯜꯗꯨ ꯐꯖꯅ ꯏꯟꯁꯤꯜꯂꯒ ꯀꯨꯝꯊꯔꯛꯂꯦ꯫ ꯁ꯭ꯇꯤꯌꯔ ꯀꯦꯁ ꯑꯔꯣꯏꯕ ꯌꯧꯔꯛꯇꯨꯅ ꯂꯤꯕꯤꯡ ꯔꯨꯝ ꯑꯗꯨꯒꯤ ꯃꯌꯥꯏ ꯍꯦꯛ ꯌꯧꯔꯛꯄꯒ ꯊꯣꯡꯗꯒꯤ ꯇꯥꯍꯥ ꯇꯥꯍꯥ ꯆꯦꯟꯁꯤꯜꯂꯛꯏ꯫ ꯇꯨꯡ ꯃꯥꯡ ꯅꯥꯛ ꯌꯦꯠ ꯌꯦꯡꯂꯝꯗꯅ ꯁꯅꯥ ꯏꯕꯦꯝꯃ ꯍꯣꯕꯦ ꯍꯣꯕꯦ ꯆꯦꯟꯁꯤꯜꯂꯛꯂꯒ ꯃꯩꯔꯥꯕꯗ ꯈꯣꯡꯀꯣꯟ ꯀꯣꯟꯁꯤꯜꯂꯔꯦ꯫ ꯌꯥꯝꯅ ꯆꯦꯠꯅ ꯀꯣꯜꯂꯔꯦ꯫ ꯅꯨꯄꯥꯗꯨ ꯃꯆꯤ ꯂꯦꯡꯗꯦ꯫ ꯇꯧꯔꯛꯂꯤꯕ ꯃꯑꯣꯡꯗꯨ ꯍꯩꯅꯕꯗꯤ ꯋꯥꯠꯂꯤ꯫ ꯑꯗꯨꯝꯅ ꯉꯥꯏꯍꯥꯛ ꯂꯩꯔꯝꯂꯒ ꯅꯨꯄꯤꯗꯣ ꯏꯄꯥ ꯄꯥꯈꯠꯅ ꯍꯟꯗꯣꯔꯛꯂꯒ ꯍꯥꯏꯔꯛꯏ꯫ ꯀꯞꯂꯨꯕꯁꯨ ꯃꯥꯜꯂꯤ, ꯃꯃꯤꯠ ꯏꯆꯣꯠ ꯆꯣꯠꯂꯤ꯫ "ꯉꯔꯥꯡꯗꯒꯤ ꯅꯥꯔꯒ ꯑꯩꯉꯣꯟꯗ ꯀꯔꯤꯒꯤ ꯍꯥꯏꯗ꯭ꯔꯤꯅꯣ? ꯀꯔꯤ ꯆꯥꯔꯨꯕꯒꯤꯅꯣ ꯂꯥꯏꯍꯧ ꯍꯧꯔꯤꯁꯦ? ꯂꯥꯛꯑꯣ, ꯏꯁꯤꯡ ꯑꯁꯥꯕ ꯊꯛꯎꯁꯦ꯫" ꯋꯥꯍꯩꯗꯨꯗ ꯃꯩꯔꯥꯕ ꯈꯣꯟꯅ ꯆꯪꯂꯛꯄ ꯅꯨꯄꯥꯗꯨꯗ ꯌꯦꯡꯂꯛꯏ꯫ ꯅꯥꯔꯤꯕꯗꯨ ꯂꯥꯏꯍꯧꯅꯤ ꯍꯥꯏꯖꯤꯟꯈ꯭ꯔꯦ ꯍꯥꯏꯕ ꯚꯥꯞ ꯇꯥꯔꯦ꯫ ꯈꯨꯠꯇ ꯄꯥꯏꯔꯝꯕ ꯀꯞꯇꯨ ꯅꯥꯀꯟꯗ ꯇꯞꯅ ꯊꯝꯈ꯭ꯔꯒ ꯍꯥꯏꯔꯝꯃꯤ, "ꯂꯩꯒꯗꯕ ꯀꯥ ꯇꯥꯛꯀꯦ, ꯑꯩꯒꯤ ꯇꯨꯡ ꯏꯜꯂꯛꯎ꯫" ꯑꯁꯤ ꯍꯥꯏꯗꯨꯅ ꯃꯥꯅ ꯃꯥꯡ ꯊꯥꯔꯒ ꯆꯠꯈ꯭ꯔꯦ꯫ ꯂꯥꯏꯖ ꯍꯣꯕꯦ ꯍꯣꯕꯦ ꯃꯩꯔꯥꯕꯒꯤ ꯇꯨꯡ ꯏꯟꯅꯩ꯫ ꯑꯅꯤꯗꯨ ꯀꯥ ꯌꯧꯔꯛꯄꯗ ꯃꯩꯔꯥꯕ ꯇꯨꯡ ꯑꯣꯟꯁꯤꯜꯂꯛꯄꯅꯤ꯫ ꯑꯗꯨꯕꯨ ꯅꯨꯄꯤꯗꯨꯅ ꯈꯨꯗꯥꯡꯗꯣ ꯈꯪꯄꯥꯏ ꯄꯥꯏꯔꯒ ꯆꯤꯡꯂꯒ ꯐꯃꯨꯡꯗ ꯐꯨꯠꯁꯤꯜꯂꯤ꯫ ꯃꯆꯤꯟꯗꯁꯨ ꯀꯔꯤ ꯀꯔꯤꯅꯣ ꯉꯥꯡꯂꯤ꯫ "ꯂꯥꯏꯍꯧ ꯍꯧꯔꯒ ꯀꯅꯥꯅ ꯑꯏꯪꯕꯗ ꯂꯩꯅꯒꯦ? ꯇꯨꯝꯃꯨ ꯐꯃꯨꯡꯁꯤꯗ꯫ ꯑꯩꯁꯦ ꯅꯪꯕꯨ ꯁꯦꯕꯥ ꯇꯧꯕ ꯂꯥꯛꯄꯅꯤ꯫ ꯅꯈꯣꯡꯗꯨ ꯊꯥꯡꯒꯠꯂꯨ, ꯐꯩꯖꯨꯞ ꯁꯨꯞꯂꯒ ꯂꯩꯗꯧꯅꯤ꯫" ꯃꯩꯔꯥꯕ ꯃꯇꯧꯗꯨꯗ ꯁꯨꯛꯂꯞ ꯌꯦꯡꯉꯤ꯫ ꯑꯗꯨꯕꯨ ꯃꯥꯁꯨ ꯇꯥꯟꯖꯥ ꯏꯆꯥ ꯆꯥꯗꯅ ꯍꯥꯏꯔꯛꯏ, "ꯁꯦꯕꯥ ꯀꯥꯏꯅ, ꯅꯪꯅ ꯀꯔꯤ ꯈꯪꯗꯅ?" ꯅꯨꯄꯤꯗꯣ ꯁꯥꯎꯅꯤꯡ ꯁꯥꯎꯅꯤꯡ ꯌꯦꯡꯂꯝꯃꯤ꯫ ꯃꯥꯒꯤ ꯍꯧꯅꯕ ꯃꯆꯤꯟꯗꯨ ꯐꯦꯠ ꯐꯦꯠ ꯄꯩꯔꯝꯂꯒ ꯈꯨꯝꯃꯤ, "ꯁꯦꯅꯨꯅ ꯂꯣꯏ ꯍꯥꯏꯔꯛꯑꯝꯅꯤ꯫ ꯂꯥꯏꯍꯧ ꯍꯧꯕ ꯐꯅꯕꯒꯤ ꯃꯟꯇ꯭ꯔꯁꯨ ꯁꯦꯅꯨꯗꯒꯤ ꯇꯝꯕꯅꯤ꯫ ꯆꯥꯛꯈꯨꯝ ꯀꯗꯥꯏ ꯂꯩ? ꯑꯩ ꯆꯥꯛꯈꯨꯝ ꯆꯪꯒꯦ꯫" ꯁꯤ ꯍꯥꯏꯗꯨꯅ ꯅꯨꯄꯤꯗꯨ ꯆꯠꯈꯤꯒꯦ ꯇꯧꯏ꯫ ꯋꯥꯗꯤ ꯉꯥꯡꯗ ꯃꯩꯔꯥꯕ ꯅꯨꯄꯤꯗꯨꯒꯤ ꯑꯣꯏ ꯊꯪꯕ ꯃꯈꯨꯠꯇꯣ ꯇꯥꯞ ꯐꯥꯏ꯫ ꯁꯅꯥ ꯏꯕꯦꯝꯃ ꯌꯥꯝ ꯊꯨꯅ ꯈꯪꯌꯦꯡ ꯌꯦꯡꯂꯛꯏ꯫ ꯅꯨꯄꯥꯗꯨ ꯀꯔꯤꯁꯨ ꯍꯥꯏꯗꯦ꯫ ꯇꯞꯅ ꯆꯤꯡꯁꯤꯜꯂꯒ ꯃꯥꯒꯤ ꯅꯥꯀꯟꯗ ꯐꯝꯍꯜꯂꯤ꯫ ꯃꯇꯧꯗꯨꯗ ꯀꯔꯤ ꯇꯧꯔꯕꯅꯣ ꯈꯟꯅ ꯌꯦꯡꯉꯤ꯫ ꯋꯥꯈꯜ ꯉꯥꯏꯍꯥꯛ ꯈꯜꯂꯨꯔꯒ ꯇꯞꯅ ꯍꯪꯂꯛꯏ ꯊꯥꯖꯗꯅ, "ꯅꯥꯎꯕ ꯐꯥꯍꯟꯕꯗꯨ ꯅꯪꯅꯔꯥ?" ꯁꯅꯥ ꯏꯕꯦꯝꯃ ꯈꯨꯝꯂꯛꯇꯦ꯫ ꯃꯩꯔꯥꯕ ꯃꯃꯤꯠꯇꯨ ꯇꯞꯅ ꯌꯦꯡꯉꯛꯂꯒ ꯑꯃꯨꯛꯁꯨ ꯍꯟꯅ ꯍꯪꯉꯤ, "ꯁꯦꯡꯅ ꯈꯨꯝꯃꯨ, ꯅꯈꯣꯏ ꯕꯕꯥꯅ ꯐꯥꯕꯅꯤ ꯍꯥꯏꯔꯁꯨ ꯐꯔꯦ꯫ ꯑꯗꯨꯕꯨ ꯋꯥꯐꯝꯁꯤ ꯅꯪꯒ ꯃꯔꯤ ꯂꯩꯅꯕ꯭ꯔꯥ ꯅꯠꯇ꯭ꯔꯒ ꯂꯩꯅꯗꯕ꯭ꯔꯥ ꯍꯥꯏꯕꯗꯨ ꯑꯩ ꯈꯪꯕ ꯄꯥꯝꯃꯤ꯫" ꯉꯁꯤꯗꯤ ꯅꯨꯄꯤꯗꯨ ꯌꯧ ꯌꯧ ꯇꯧꯔꯛꯇꯦ, ꯋꯥꯔꯧꯔꯞ ꯈꯨꯝꯂꯛꯏ, "ꯅꯪꯅ ꯅꯕꯨꯛ ꯐꯠꯇꯕꯒꯤ ꯐꯠꯇꯕ ꯋꯥꯈꯜ ꯈꯟꯕꯅꯤ꯫ ꯑꯉꯥꯡ ꯃꯆꯥꯗꯣ ꯑꯩꯅ ꯐꯥꯍꯟꯗꯧꯕꯩ ꯃꯔꯝ ꯂꯩꯇꯦ꯫ ꯑꯩꯕꯨ ꯊꯃꯣꯏ ꯄꯥꯟꯗꯕꯤꯔꯣ?" ꯃꯈꯥ ꯇꯥꯔꯔꯣꯏ ꯈꯜꯂꯤ ꯃꯩꯔꯥꯕ ꯋꯥꯔꯤ ꯐꯠ ꯊꯩꯗꯣꯛꯏ꯫ "ꯅꯪ ꯊꯃꯣꯏ ꯄꯥꯟꯗꯦ ꯍꯥꯏꯕꯗꯤ ꯍꯥꯏꯈꯤꯗꯦꯗ ꯑꯩ꯫" "ꯅꯆꯤꯟꯅ ꯍꯥꯏꯗ꯭ꯔꯁꯨ ꯊꯕꯛꯅ ꯎꯠꯂꯤꯗꯨꯅꯤ꯫ ꯑꯩꯕꯨ ꯊꯃꯣꯏ ꯌꯥꯎꯗꯕꯤꯗꯧꯅ ꯂꯣꯏꯅꯔꯤꯗꯨꯅꯤ ꯅꯪꯅ꯫" ꯃꯔꯩꯗꯤ ꯂꯣꯏꯔꯔꯣꯏ ꯈꯪꯕꯅ ꯃꯩꯔꯥꯕ ꯋꯥꯔꯤꯗꯣ ꯑꯃꯨꯛꯀꯁꯨ ꯑꯣꯟꯊꯣꯔꯛꯏ꯫ "ꯗꯧꯁꯤꯅ ꯀꯔꯤ ꯍꯥꯏꯍꯧꯏ? ꯏꯃꯥꯁꯤꯗꯤ ꯂꯥꯛꯀꯦ ꯍꯥꯏꯍꯧꯗꯕ꯭ꯔꯥ?" "ꯍꯥꯏ, ꯅꯪꯒꯤ ꯅꯨꯄꯥꯁꯤꯡꯗꯨꯅ ꯌꯥꯝꯕꯨꯡꯒꯤꯗꯣ ꯑꯀꯟꯕ ꯂꯥꯏꯍꯧ ꯅꯠꯇꯦ, ꯍꯧꯒꯠꯄ ꯉꯝꯍꯧꯏ ꯍꯥꯏꯕꯗꯨꯗ ꯗꯧꯁꯤꯅ ꯑꯩꯈꯛ ꯆꯠꯂꯣ ꯍꯥꯏꯕꯒꯤ ꯏꯃꯥꯁꯤ ꯂꯩꯍꯧꯕꯅꯤ꯫ ꯂꯥꯏꯍꯧ ꯐꯅꯕ ꯁꯦꯕꯥꯗꯣ ꯏꯃꯥꯁꯤꯅ ꯆꯦꯗ ꯏꯔꯒ ꯄꯤꯔꯛꯏ꯫ ꯅꯪꯉꯣꯟꯗ ꯄꯥꯍꯜꯂꯒ ꯑꯩꯅ ꯇꯧ ꯍꯥꯏ꯫" ꯁꯤ ꯍꯥꯏꯔꯝꯂꯒ ꯏꯜꯂꯤꯕ ꯐꯤꯗꯨꯗꯒꯤ ꯐꯤꯖꯤ ꯃꯇꯣꯟꯗ ꯌꯣꯝꯗꯨꯅ ꯄꯨꯔꯛꯄ ꯆꯦꯗꯣ ꯀꯤꯁꯤ ꯊꯣꯛꯂꯒ ꯄꯤꯔꯛꯏ꯫ ꯃꯩꯔꯥꯕ ꯅꯣꯛꯅꯤꯡꯂꯛꯏ꯫ ꯅꯨꯄꯤꯗꯨ ꯎꯍꯟꯗꯅ ꯅꯣꯛꯂꯝꯂꯒ ꯍꯥꯏꯔꯛꯏ, "ꯐꯤꯖꯤꯗꯒ ꯀꯤꯅꯦ, ꯍꯅꯨꯕꯤꯗꯧꯅ꯫" ꯅꯨꯄꯥꯗꯨ ꯅꯥꯔꯦ ꯍꯥꯏꯕꯗꯨꯅꯔ ꯏꯕꯦꯝꯃ ꯁꯅꯥꯗꯣ ꯒ꯭ꯌꯥꯟ ꯈꯪꯇꯥ ꯍꯦꯛ ꯇꯥꯁꯤꯜꯂꯛꯏ꯫ "ꯍꯨꯃꯥꯡ ꯁꯧꯔꯗꯤ ꯍꯥꯏꯔꯛꯑꯣ, ꯏꯁꯤꯡ ꯂꯨꯝꯕꯨ ꯂꯨꯝꯕꯨ ꯁꯥꯕꯗ ꯐꯤ ꯑꯃꯣꯟꯕ ꯂꯨꯞꯂꯒ ꯇꯩꯊꯣꯛꯄꯤꯗꯣꯏꯅꯤ꯫" "ꯑꯗꯨꯁꯨ ꯏꯃꯥꯁꯤꯅ ꯇꯥꯛꯄꯤꯔꯤꯔꯥ?" ꯂꯥꯏꯖꯥ ꯃꯀꯣꯛ ꯇꯞꯅ ꯅꯣꯝꯃꯤ꯫ "ꯃꯥꯅꯤ, ꯏꯃꯥꯁꯤꯅ ꯌꯥꯝ ꯇꯥꯛꯄꯤ꯫ ꯅꯪꯇꯕꯨ ꯅꯕꯨꯛ ꯐꯠꯇꯕꯒꯤ ꯋꯥꯅꯤ꯫ ꯏꯃꯥꯁꯤꯗꯤ ꯌꯥꯝ ꯐꯩ꯫ ꯑꯩꯉꯣꯟꯗ ꯁꯅꯥ ꯁꯅꯥ ꯀꯧꯔꯒ ꯇꯞꯅ ꯇꯞꯅ ꯉꯥꯡꯉꯤ꯫ ꯅꯪꯗꯤ ꯅꯃꯤꯠꯀꯁꯨ ꯐꯩꯅ ꯐꯩꯅ ꯌꯦꯡꯉꯤꯗꯅ꯫ ꯏꯃꯥꯁꯤꯗꯤ ꯑꯩꯉꯣꯟꯗ ꯅꯨꯡꯁꯤꯅ ꯌꯦꯡꯉꯤ꯫ ꯂꯥꯏꯗꯣ ꯀꯠꯄꯁꯨ ꯌꯥꯝ ꯍꯩꯔꯦꯗꯣ꯫" ꯋꯥ ꯇꯞꯅ ꯇꯞꯅ ꯉꯥꯡꯗꯕꯒꯤ ꯃꯤꯔꯣꯜ ꯇꯥꯗꯕ ꯑꯣꯏꯔꯝꯂꯦ꯫ ꯇꯞꯅ ꯇꯞꯅ ꯁꯥꯟꯅꯔꯕꯗꯤ ꯃꯤꯔꯣꯜ ꯊꯣꯛꯂꯛꯄꯗꯨ ꯎꯕꯗ ꯃꯩꯔꯥꯕ ꯋꯥꯈꯜ ꯑꯃꯗꯤ ꯈꯜꯂꯤ꯫ ꯀꯔꯤꯒꯤꯅꯣ ꯈꯪꯗꯅ ꯃꯔꯝ ꯏꯂꯩ ꯂꯩꯇꯅ ꯏꯆꯤꯛ ꯆꯤꯛꯂꯝꯕ ꯏꯪ ꯏꯪꯂꯝꯕ ꯃꯥꯒꯤ ꯌꯨꯝꯗꯣ ꯍꯧꯖꯤꯛꯇ ꯂꯨꯝꯕꯨ ꯂꯨꯝꯕꯨ ꯁꯥꯔꯛꯂꯕꯣꯏ ꯈꯜꯂꯤ꯫ ꯑꯗꯨꯝꯅ ꯐꯝꯅ ꯐꯝꯅ ꯏꯕꯦꯝꯃ ꯁꯅꯥꯗꯣ ꯃꯁꯥ ꯂꯩꯁꯤꯜꯂꯛꯂꯒ ꯃꯈꯨꯠꯅ ꯃꯩꯔꯥꯕꯒꯤ ꯂꯥꯏꯕꯛꯇ ꯊꯝꯂꯛꯏ꯫ ꯅꯨꯄꯥꯗꯣ ꯃꯆꯤ ꯂꯦꯡꯗꯦ, ꯃꯃꯤꯠꯇꯨꯅ ꯅꯨꯄꯤꯗꯨꯗ ꯌꯦꯡꯂꯤ꯫ ꯅꯤꯡꯊꯦꯝ ꯀꯣꯂꯨꯞꯇ ꯑꯣꯡꯂꯛꯄꯗꯒꯤ ꯕꯦꯕꯥꯔ ꯑꯣꯏꯅ ꯑꯌꯥꯝꯕ ꯃꯇꯝꯗ ꯃꯀꯣꯛ ꯈꯨꯝꯗꯨꯅꯇ ꯂꯩꯔꯕ ꯅꯨꯄꯤꯗꯣ ꯉꯁꯤꯁꯨ ꯏꯜꯂꯤꯕ ꯑꯁꯪꯕ ꯃꯆꯨꯒꯤ ꯁꯥꯝꯇꯨ ꯐꯤꯗꯨꯅ ꯂꯨꯈꯝ ꯋꯥꯏꯐꯥꯎ ꯍꯥꯏꯒꯠꯇꯨꯅ ꯀꯨꯞꯁꯤꯜꯂꯤ꯫ ꯃꯇꯝ ꯑꯗꯨꯒꯤ ꯒꯧꯔꯤꯌꯥꯅ ꯌꯛ ꯂꯥꯎꯕ ꯅꯤꯡꯊꯦꯝ ꯀꯣꯂꯨꯞ ꯑꯣꯏꯕꯅ ꯆꯟꯗꯣꯜ ꯑꯁꯥꯡꯕꯤ ꯑꯃ ꯊꯤꯜꯂꯤ꯫ ꯃꯍꯧꯁꯥꯅ ꯏꯕꯦꯝꯃ ꯁꯅꯥ ꯃꯥꯏꯗ ꯀꯔꯤꯁꯨ ꯀꯦꯗꯦ꯫ ꯆꯤꯝꯕꯥꯜꯗ ꯃꯆꯨ ꯃꯆꯨꯒꯤ ꯑꯀꯦ ꯑꯃꯧ ꯁꯤꯖꯤꯟꯅꯗꯦ꯫ ꯅꯨꯄꯤꯗꯨꯁꯨ ꯃꯤꯒꯤ ꯑꯌꯥꯕ ꯂꯧꯗ ꯂꯥꯏꯕꯛꯇ ꯄꯥꯏꯔꯝꯕꯗꯒꯤ ꯃꯃꯥꯏꯗ ꯃꯃꯤꯠꯇ ꯇꯞꯅ ꯇꯞꯅ ꯊꯦꯡꯂꯒ ꯌꯦꯡꯂꯤꯕꯗꯣ ꯃꯥ ꯃꯃꯤꯠ ꯀꯨꯞꯇꯅ ꯌꯦꯡꯂꯤ꯫ ꯑꯗꯨꯝꯅ ꯅꯨꯄꯤ ꯑꯃꯠꯇꯒ ꯅꯛꯁꯤꯟꯅꯗ꯭ꯔꯤꯕ ꯑꯣꯏꯕꯅꯔ ꯃꯩꯔꯥꯕ ꯃꯤꯍꯨꯜꯗꯣ ꯈꯪꯁꯣꯡ ꯁꯣꯡꯂꯛꯏ꯫ ꯃꯥꯕꯨ ꯌꯦꯡꯂꯝꯕ ꯅꯨꯄꯤꯗꯣ ꯌꯥꯝ ꯈꯪꯂꯕꯤ ꯁꯥꯒꯠꯇꯨꯅ ꯍꯥꯏꯔꯛꯏ, "ꯂꯥꯏꯍꯧ ꯈꯔ ꯂꯩꯔꯤ, ꯐꯃꯨꯡꯁꯤꯗ ꯂꯩꯌꯨ, ꯅꯨꯡꯁꯤꯠ ꯃꯔꯛꯇꯒ ꯍꯧꯒꯠꯂꯛꯄ ꯌꯥꯔꯣꯏ꯫" ꯅꯨꯄꯥꯗꯨ ꯈꯨꯝꯂꯛꯇꯦ, ꯃꯃꯤꯠꯇꯨꯅ ꯅꯨꯄꯤꯗ ꯌꯦꯡꯂꯒ ꯃꯀꯣꯛ ꯑꯃꯨꯛꯇꯪ ꯅꯣꯝꯃꯤ꯫ ꯑꯗꯨꯛ ꯅꯛꯅ ꯌꯦꯡꯁꯤꯜꯂꯨꯗꯕ ꯅꯨꯄꯥꯗꯨꯒꯤ ꯃꯥꯏꯊꯣꯡ ꯑꯗꯣ ꯅꯛꯅ ꯎꯕꯗ ꯑꯉꯥꯎꯕꯤꯗꯨꯁꯨ ꯀꯣꯛ ꯉꯥꯎꯔꯤ ꯉꯥꯎꯔꯤ ꯇꯧꯔꯛꯏ꯫ ꯇꯥꯟꯖꯥꯗꯨꯗ ꯇꯥꯟ ꯈꯔ ꯀꯥꯏꯖꯕ ꯕꯣꯏꯗꯣ ꯋꯥ ꯉꯥꯡ ꯉꯥꯡꯗꯅ ꯆꯪꯂꯛꯏ꯫ ꯑꯗꯨꯕꯨ ꯂꯩꯔꯝꯂꯤꯕ ꯑꯅꯤꯗꯨꯒꯤ ꯐꯤꯕꯝꯗꯨ ꯎꯕꯗ ꯆꯞ ꯂꯦꯞꯄꯤ꯫ ꯃꯤꯍꯨꯜ ꯃꯁꯤꯡ ꯊꯤꯔꯝꯕ ꯃꯩꯔꯥꯕꯁꯨ ꯐꯨꯛ ꯍꯧꯒꯠꯂꯒ ꯂꯦꯞꯈꯤ꯫ ꯂꯥꯏꯖ ꯂꯩꯔꯝꯕ ꯎꯕꯗ ꯕꯣꯏꯁꯨ ꯋꯥ ꯃꯈꯥ ꯇꯥꯁꯤ ꯀꯗꯥꯏ, ꯊꯣꯛꯈꯤꯁꯤ ꯀꯗꯥꯏ, ꯉꯥꯏꯍꯥꯛ ꯂꯩꯗꯨꯅ ꯂꯩꯔꯝꯂꯒ ꯍꯥꯏꯔꯛꯏ꯫ "ꯑꯩꯈꯣꯏ ꯂꯥꯛꯑꯦ ꯍꯥꯏꯒꯦ ꯇꯧꯅꯤ꯫ ꯔꯣꯕꯔꯠꯅ ꯆꯠꯁꯦ ꯆꯠꯁꯦꯅ ꯂꯥꯛꯏꯕ꯫ ꯁꯅꯥꯁꯨ ꯌꯧꯔꯛꯑꯝꯃꯦ, ꯆꯞ ꯆꯥꯔꯦ, ꯑꯦꯟꯁꯥꯡ ꯑꯍꯥꯎꯕ ꯑꯃ ꯆꯥꯔꯁꯦ꯫" ꯋꯥꯍꯩꯗꯨꯗ ꯁꯅꯥ ꯏꯕꯦꯝꯃꯗꯨ ꯃꯃꯤꯠ ꯂꯥꯎꯊꯣꯔꯛꯏ꯫ "ꯏꯇꯩ ꯏꯅꯥꯎꯒꯤ ꯌꯨꯝꯁꯤꯗ ꯅꯣꯏꯗꯤ ꯀꯩꯗꯧꯒꯦ ꯍꯥꯏꯔꯤꯕ?" ꯃꯩꯔꯥꯕ ꯏꯕꯦꯝꯃ ꯁꯅꯥꯗ ꯈꯪꯌꯦꯡ ꯌꯦꯡꯉꯤ꯫ ꯑꯗꯨꯒ ꯕꯣꯏꯅ ꯃꯩꯔꯥꯕꯗ ꯌꯦꯡꯅ ꯌꯦꯡꯅ ꯍꯥꯏꯔꯛꯏ, "ꯅꯨꯄꯤ ꯑꯉꯥꯡ ꯐꯥꯖꯤꯟꯁꯤ ꯃꯩꯔꯥꯕ, ꯍꯌꯦꯡꯈꯩ ꯁꯨꯛꯂꯥꯛ ꯂꯥꯛꯆꯔꯣꯏ꯫" "ꯉꯥꯡ ꯂꯩꯔꯅꯨ, ꯀꯅꯥ ꯀꯅꯥ ꯂꯥꯛꯀꯦ? ꯑꯩꯅ ꯍꯥꯏꯕꯗꯨ ꯀꯝꯗꯧꯔꯦ?" "ꯑꯉꯥꯡꯁꯤꯡꯅ ꯄꯨꯖꯔꯛꯑꯅꯤ, ꯔꯣꯕꯥꯔꯠ ꯄꯥꯎ ꯈꯪꯕꯅꯤ꯫ ꯍꯤꯡꯒꯣꯜꯗ ꯂꯩꯍꯧꯕꯅꯤ, ꯍꯪꯒꯥꯝ ꯏꯁꯤꯡ ꯆꯥꯏꯍꯧꯕꯅꯤ, ꯃꯉꯣꯟꯗ ꯋꯥꯔꯤ ꯍꯪꯉꯨꯔꯣ꯫" ꯃꯩꯔꯥꯕꯅ ꯈꯨꯝꯕ ꯅꯪꯗ꯭ꯔꯤꯉꯩ ꯅꯨꯄꯤꯗꯨ ꯐꯨꯛ ꯍꯧꯒꯠꯂꯒ ꯀꯜꯂꯞꯅ ꯂꯥꯎꯔꯛꯏ, "ꯍꯪꯒꯥꯝ ꯆꯝꯐꯨꯠ! ꯆꯨꯝꯃꯤꯅꯦ, ꯅꯥꯔꯗꯤ ꯍꯪꯒꯥꯝ ꯆꯝꯐꯨꯠ ꯆꯥꯗꯧꯅꯦ꯫" ꯉꯥꯡꯅ ꯉꯥꯡꯅ ꯃꯩꯔꯥꯕꯗ ꯍꯨꯠ ꯑꯃꯨꯛ ꯑꯣꯟꯁꯤꯜꯂꯛꯏ꯫ "ꯅꯪ ꯍꯤꯞꯂꯝꯃꯣ, ꯑꯩ ꯍꯪꯒꯥꯝ ꯍꯦꯛꯎꯒꯦ꯫ ꯅꯃꯥꯟꯅꯕ ꯇꯤꯟ ꯃꯥꯟꯕꯁꯤꯡꯁꯤꯗ ꯍꯨꯀꯨꯝ ꯇꯧꯈ꯭ꯔꯣ, ꯍꯪꯒꯥꯝ ꯆꯝꯐꯨꯠ ꯐꯨꯠꯅꯕ ꯑꯩ ꯆꯥꯛꯈꯨꯝꯗ ꯂꯦꯡꯁꯤꯟꯗꯧꯔꯤꯅ꯫" ꯑꯁꯤ ꯍꯥꯏꯗꯨꯅ ꯏꯜꯂꯤꯕ ꯐꯤꯗꯣ ꯍꯥꯏꯐꯦꯠ ꯁꯦꯝꯖꯤꯜꯂꯒ ꯐꯦꯠ ꯐꯦꯠ ꯊꯣꯛꯈꯤꯒꯦ ꯇꯧꯏ꯫ ꯃꯩꯔꯥꯕ ꯃꯤꯍꯨꯜ ꯇꯤꯡ ꯆꯦꯟꯈꯠꯈꯤꯗꯨꯅ ꯈꯨꯗꯥꯡ ꯐꯥꯗꯨꯅ ꯍꯪꯉꯤ, "ꯀꯥꯏꯗꯅꯣ?" "ꯍꯪꯒꯥꯝ ꯍꯦꯛꯄ꯫" "ꯍꯦꯛꯎ ꯍꯥꯏꯗꯦ ꯅꯉꯣꯟꯗ꯫" ꯁꯨꯝ ꯁꯨꯛꯏ ꯅꯨꯄꯤꯗꯣ꯫ ꯕꯣꯏꯁꯨ ꯊꯑꯣꯏꯅ ꯂꯦꯞꯂꯒ ꯌꯦꯡꯉꯤ꯫ ꯑꯅꯤꯗꯣ ꯑꯋꯥꯏ ꯑꯈꯨꯝ ꯍꯧꯔꯛꯏ꯫ "ꯍꯪꯒꯥꯝꯗꯣ ꯍꯦꯛꯎꯔꯒ ꯐꯨꯠꯇ꯭ꯔꯗꯤ ꯃꯊꯟꯇ ꯄꯥꯏꯔꯛꯂꯒ ꯆꯐꯨꯗ ꯇꯥꯔꯛꯀꯗ꯭ꯔꯣ?" "ꯑꯩ ꯆꯥꯅꯤꯡꯗꯦ꯫ ꯊꯣꯛꯈꯤꯕ ꯌꯥꯔꯣꯏ ꯃꯄꯥꯟꯗ꯫ ꯔꯣꯕꯔꯠ ꯏꯁꯤꯡ ꯆꯥꯏꯍꯧꯔꯤ ꯍꯥꯏꯔꯤꯗꯣ ꯇꯥꯗꯕ꯭ꯔꯥ?" "ꯆꯥꯏꯅꯤꯡ ꯆꯥꯏꯁꯅꯨ, ꯑꯗꯨꯕꯣ ꯑꯩꯅ ꯍꯦꯛꯆꯔꯨꯒꯦ ꯍꯥꯏꯕꯅꯤ꯫ ꯅꯪꯅ ꯑꯩ ꯋꯥꯍꯟꯅꯤꯡꯗ꯭ꯔꯒꯅ ꯃꯉꯣꯟꯗ ꯍꯦꯛꯄꯤꯌꯨ ꯍꯥꯏꯔꯨꯒꯦ꯫" "ꯑꯩꯅ ꯌꯥꯔꯣꯏ ꯍꯥꯏꯕꯗ ꯑꯅꯝ ꯀꯜꯂꯛꯀꯅꯨ꯫ ꯍꯪꯒꯥꯝꯒ ꯂꯣꯏ ꯐꯣꯏꯗꯠꯂꯨꯅꯤ ꯑꯔꯦꯝꯕꯗ꯫" ꯇꯧꯔꯛꯂꯤꯕ ꯃꯇꯧꯗꯨꯗ ꯁꯅꯥ ꯏꯕꯦꯝꯃꯗꯨ ꯏꯉꯥꯎ ꯉꯥꯎꯅ ꯌꯦꯡꯂꯤ꯫ ꯃꯤꯒꯤ ꯃꯇꯩ ꯃꯅꯥꯎ ꯈꯠꯅꯕ ꯌꯦꯡꯕꯅ ꯃꯊꯧ ꯑꯣꯏꯕ ꯕꯣꯏꯗꯣ ꯅꯣꯛꯃꯤ ꯅꯣꯛꯃꯤ ꯊꯣꯛꯈꯤꯅꯕ ꯁꯦꯝ ꯁꯥꯗꯨꯅ ꯍꯥꯏꯔꯝꯃꯤ꯫ "ꯍꯣ ꯅꯤꯡꯊꯦꯝꯕ, ꯖꯦꯂꯁ ꯃꯅꯝ ꯅꯝꯕ, ꯅꯨꯄꯤ ꯊꯤꯖꯤꯟꯕꯤꯔꯨꯕ꯭ꯔꯥꯕꯨ ꯌꯥꯝ ꯁꯥꯊꯤꯔꯛꯇꯧꯔꯤ ꯅꯪ ꯑꯃ꯫" ꯉꯥꯡ ꯉꯥꯡꯗꯅ ꯊꯣꯛꯈꯤꯕꯗꯣ ꯑꯅꯤꯃꯛ ꯌꯦꯡꯍꯧꯏ꯫ ꯃꯩꯇꯩꯂꯣꯟꯁꯤꯡꯗꯨꯗꯤ ꯒ꯭ꯌꯥꯟ ꯇꯥꯏ꯫ ꯑꯗꯨꯕꯨ ꯏꯕꯦꯝꯃ ꯁꯅꯥꯗꯣ ꯃꯥꯒꯤ ꯃꯩ ꯃꯨꯠꯄꯤ, ꯆꯦꯅꯦꯜ ꯁꯝꯅꯗꯕꯤꯗꯣ ꯍꯧꯔꯛꯇꯨꯅ ꯃꯩꯔꯥꯕꯗ ꯍꯨꯠ ꯑꯣꯟꯁꯤꯜꯂꯛꯏ꯫ "ꯀꯅꯥꯅꯣ ꯖꯦꯂꯁ ꯍꯥꯏꯕꯣ?" ꯅꯨꯄꯥꯗꯨ ꯏꯇꯤꯡ ꯇꯤꯡꯅ ꯑꯣꯟꯁꯤꯜꯂꯛꯂꯒ ꯃꯣꯡ ꯍꯥꯗ ꯍꯥꯏꯔꯛꯏ, "ꯖꯦꯂꯁ ꯍꯥꯏꯗꯤ ꯕꯣꯀꯨꯜ ꯃꯈꯣꯡ ꯖꯥꯃꯤꯅꯤ꯫ ꯖꯥꯃꯤꯅꯤꯒꯤ ꯅꯨꯄꯥ ꯖꯦꯂꯁ꯫" "ꯖꯥꯃꯤꯅꯤꯒꯤ ꯅꯨꯄꯥꯒ ꯑꯩꯅ ꯍꯪꯒꯥꯝ ꯍꯦꯛꯄꯒ ꯀꯔꯤ ꯃꯔꯤ ꯂꯩꯅꯔꯤꯕ?" ꯃꯩꯔꯥꯕ ꯁꯨꯛꯂꯞ ꯌꯦꯡꯂꯝꯂꯒ ꯅꯨꯄꯤꯗꯨꯒꯤ ꯈꯨꯗꯥꯡ ꯊꯥꯗꯣꯛꯏ꯫ ꯍꯣꯏ ꯃꯥꯏ ꯍꯥꯏꯗ ꯍꯧꯒꯠꯇꯨꯅ ꯈꯖꯤꯛ ꯆꯠꯂꯒ ꯀꯥꯗꯨꯒꯤ ꯊꯣꯡꯗꯣ ꯃꯈꯨꯠ ꯅꯥꯝꯃꯅ ꯂꯣꯟꯁꯤꯜꯂꯨꯏ꯫ ꯏꯕꯦꯝꯃ ꯁꯅꯥ ꯋꯥ ꯉꯥꯡꯅ ꯉꯥꯡꯅ ꯃꯥꯕꯨ ꯇꯥꯟꯅꯔꯤ ꯍꯣꯏ ꯃꯥꯏ ꯍꯥꯏꯗ꯫ ꯂꯥꯏꯔꯤꯛ ꯈꯛꯇ ꯊꯝꯕ ꯊꯪꯅꯕ ꯀꯥ ꯃꯆꯥꯗꯨꯗ ꯆꯪꯈ꯭ꯔꯒ ꯂꯥꯏꯔꯤꯛ ꯑꯃ ꯂꯧꯊꯣꯛꯂꯒ ꯐꯝꯊꯩ꯫ ꯍꯛꯆꯥꯡꯒꯤ ꯆꯤꯛꯄ ꯁꯥꯕꯗꯣ ꯃꯇꯥꯡ ꯃꯇꯝꯗ ꯈꯥꯡꯖꯤꯟꯈ꯭ꯔꯦ꯫ ꯃꯅꯥꯛꯇ ꯅꯛꯅ ꯐꯝꯂꯒ ꯁꯅꯥ ꯏꯕꯦꯝꯃꯅ ꯖꯥꯃꯤꯅꯤ ꯀꯅꯥꯅꯣ ꯍꯪꯂꯤ꯫ ꯁꯨꯈꯨꯝ ꯈꯨꯝꯗ꯭ꯔꯕꯗꯤ ꯃꯄꯥꯟꯗ ꯊꯣꯛꯂꯒ ꯔꯣꯕꯔꯠꯇ ꯍꯪꯒꯥꯝ ꯍꯦꯛꯄꯤꯌꯨ ꯍꯥꯏꯈ꯭ꯔꯅꯤ ꯈꯟꯗꯨꯅ ꯃꯩꯔꯥꯕ ꯃꯔꯛ ꯃꯔꯛꯇ ꯅꯨꯄꯤꯗꯨꯒꯤ ꯆꯨꯔꯣꯜ ꯃꯥꯟꯕ ꯋꯥꯍꯪꯗꯣ ꯃꯥꯁꯨ ꯆꯨꯔꯣꯜ ꯂꯣꯟꯗꯨꯅ ꯈꯨꯝꯃꯤ꯫ ꯎꯔꯨ ꯎꯔꯨ ꯎꯪꯁꯤꯟꯕ ꯃꯆꯤꯟ ꯅꯥꯏꯗꯕ ꯋꯥꯔꯤ꯫ ꯑꯃꯨꯛꯅ ꯏꯅꯛ ꯅꯛꯅ, ꯑꯃꯨꯛꯅ ꯏꯔꯥꯞ ꯂꯥꯞꯅ꯫ ꯁꯤꯒꯅꯤ ꯊꯋꯥꯏꯁꯦ ꯅꯣꯡꯃꯗꯤ, ꯀꯦꯝꯈꯤꯅꯤ ꯍꯛꯆꯥꯡꯅ ꯃꯥꯂꯦꯝꯗ꯫ ꯁꯛꯇꯝ ꯂꯥꯡꯕ ꯃꯥꯏꯊꯣꯡꯕꯨ ꯀꯔꯤꯒꯤ ꯊꯥꯖꯕ ꯇꯝꯂꯨꯕ, ꯀꯔꯤꯒꯤ ꯊꯥꯖꯕ ꯍꯩꯔꯨꯕ? ꯍꯥꯏꯅꯕ ꯂꯩ, ꯑꯍꯜ ꯃꯇꯝ ꯑꯣꯏꯔꯛꯂꯕꯗꯤ ꯑꯌꯨꯛꯇ ꯀꯨꯏꯅ ꯇꯨꯝꯁꯤꯟꯕ ꯉꯝꯗꯦ꯫ ꯌꯥꯍꯧ ꯉꯟꯕ ꯄꯥꯝꯗꯕ ꯀꯅꯥꯅ ꯑꯉꯟꯕ ꯑꯌꯨꯛꯀꯤ ꯐꯖꯕ ꯈꯪꯂꯕꯁꯨ ꯐꯩꯖꯨꯞ ꯂꯨꯝꯅ ꯁꯨꯞꯇꯨꯅ ꯇꯨꯝꯅꯤꯡꯗꯨꯅꯇ ꯂꯩꯍꯜꯂꯤ꯫ ꯑꯗꯨꯕꯨ ꯑꯍꯜ ꯑꯣꯏꯔꯕ ꯃꯇꯝꯗꯗꯤ ꯑꯉꯟꯕ ꯑꯌꯨꯛꯄꯨ ꯌꯦꯡꯂꯒ ꯑꯉꯟꯕ ꯄꯨꯟꯁꯤꯒꯤ ꯃꯤꯀꯨꯞ ꯈꯖꯤꯛꯇꯪ ꯑꯣꯏꯔꯕꯁꯨ ꯐꯪꯕ ꯉꯝꯕꯒꯨꯝ ꯇꯨꯝꯁꯤꯟꯕ ꯉꯝꯗ꯭ꯔꯕ ꯑꯍꯜꯅ ꯆꯩꯁꯨ ꯑꯃ ꯄꯥꯏꯗꯨꯅ ꯇꯞꯅ ꯇꯞꯅ ꯀꯣꯏꯊꯣꯔꯛꯏ꯫ ꯑꯇꯞꯄ ꯈꯣꯡꯊꯥꯡ ꯑꯗꯨꯅ ꯃꯟꯗꯤꯡꯕꯝ ꯌꯧꯁꯤꯜꯂꯛꯂꯦ ꯌꯥꯏꯁ꯭ꯀꯨꯜ ꯄꯣꯛꯄ꯫ ꯃꯃꯤꯡꯇꯒꯤ ꯑꯣꯏꯅ ꯆꯪꯊꯣꯛ ꯆꯪꯁꯤꯟ ꯌꯥꯅꯕ ꯇꯧꯈꯤꯕꯅ ꯏꯔꯥꯏ ꯂꯥꯏꯅ ꯆꯪꯂꯛꯏ꯫ ꯃꯦꯟꯇ꯭ꯔꯣꯁꯨ ꯃꯁꯥ ꯈꯔ ꯅꯨꯡꯉꯥꯏꯔꯛꯇꯨꯅ ꯊꯣꯔꯛꯂꯒ ꯑꯅꯤꯗꯨ ꯌꯨꯝꯒꯤ ꯑꯣꯏꯅ ꯂꯩꯕ ꯂꯝꯄꯥꯛ ꯃꯆꯤ ꯑꯃꯗ ꯐꯝꯃꯤꯟꯅꯩ꯫ "ꯅꯪꯗꯤ ꯈꯪꯗꯦ, ꯑꯩꯗꯤ ꯕ꯭ꯔꯤꯟꯗꯥꯕꯟ ꯂꯦꯡꯂꯨꯒꯦ ꯈꯜꯂꯤ꯫ ꯃꯇꯝꯁꯤ ꯈꯪꯍꯧꯗꯦ ꯃꯦꯟꯖꯣ꯫ ꯏꯁꯥꯁꯤ ꯌꯥꯝꯅ ꯑꯍꯜ ꯑꯣꯏꯁꯤꯜꯂꯛꯄꯒꯨꯝ ꯇꯧꯔꯦ꯫ ꯃꯊꯪ ꯆꯍꯤꯗꯗꯤ ꯏꯊꯟꯗ ꯂꯝ ꯀꯣꯏꯕ ꯉꯝꯒꯅꯤ ꯊꯥꯖꯗꯦ꯫ ꯅꯪ ꯐꯥꯎꯕ ꯑꯗꯨꯝꯅ ꯈꯜꯂꯕꯗꯤ ꯑꯅꯥꯕꯅ ꯈ꯭ꯋꯥꯡ ꯀꯣꯏꯔꯕ ꯑꯩꯗꯤ ꯀꯝꯗꯧꯔꯝꯒꯅꯤ? ꯑꯩꯁꯨ ꯍꯛꯆꯥꯡꯁꯤ ꯈꯖꯤꯛꯇ ꯀꯟꯈꯤꯁꯅꯨ ꯈꯟꯗꯨꯅ ꯉꯥꯏꯔꯤꯕꯅꯤ꯫" ꯍꯧꯖꯤꯛꯇꯤ ꯏꯁꯨ ꯁꯅꯥꯁꯨ ꯏꯔꯦꯟꯖꯅ ꯂꯩꯔꯕꯅꯤꯅ ꯀꯩꯗꯧꯅꯤ ꯍꯥꯏꯒꯦ? ꯂꯝ ꯀꯣꯏꯗꯨꯅ ꯁꯤꯕ ꯉꯥꯏꯕ ꯇꯥꯕꯅꯤ꯫" ꯌꯥꯏꯁ꯭ꯀꯨꯜ ꯄꯣꯛꯄ ꯃꯦꯟꯗ꯭ꯔꯣꯗ ꯌꯦꯡꯂꯛꯏ꯫ ꯃꯁꯨ ꯅꯨꯄꯤꯅ ꯂꯩꯔꯤꯕ ꯃꯑꯣꯡ ꯑꯗꯨ ꯇꯥꯟꯅꯗꯨꯅ ꯀꯔꯤꯅ ꯐꯒꯗꯒꯦ ꯈꯟꯅꯒꯗꯕꯗꯨ ꯃꯦꯟꯗ꯭ꯔꯣꯒꯤ ꯋꯥꯈꯜ ꯁꯣꯛꯂꯅꯤ ꯈꯟꯕꯗ ꯇꯨꯃꯤꯟ ꯂꯩ꯫ ꯃꯦꯟꯗ꯭ꯔꯣꯅ ꯃꯈꯥ ꯇꯥꯔꯛꯏ, "ꯄꯪꯗ꯭ꯔꯥ ꯑꯩꯒꯤ ꯏꯁꯨꯗꯣ? ꯌꯥꯝ ꯄꯪꯕꯅꯤ꯫ ꯋꯥꯉꯥꯡ ꯁꯉꯥꯡ ꯊꯤꯔꯝꯒꯅꯤ꯫ ꯑꯗꯨꯕꯨ ꯇꯧꯊꯣꯔꯛꯄ ꯃꯑꯣꯡ ꯃꯇꯧꯅ ꯑꯩꯒꯤ ꯏꯁꯨꯒꯤ ꯔꯥꯁꯤꯅꯤ꯫ ꯃꯄꯥꯗꯗꯤ ꯇꯊꯤ ꯇꯊꯤ ꯆꯩꯊꯣꯛꯄ ꯉꯝꯃꯤ꯫ ꯑꯗꯨꯕꯨ ꯏꯁꯨꯗꯨꯗꯤ ꯃꯄꯨꯛꯅꯤꯡ ꯅꯨꯡꯁꯤꯈꯤꯅꯤ ꯈꯟꯕꯗ ꯑꯩꯅ ꯆꯩ ꯊꯥꯡꯗꯨꯅ ꯅꯣꯡꯃꯇ ꯉꯥꯡꯗꯨꯅ ꯃꯥꯒꯤ ꯋꯥꯉꯥꯡ ꯑꯃꯗꯤ ꯃꯑꯣꯡ ꯃꯇꯧ ꯁꯦꯝꯗꯣꯛꯄ ꯉꯝꯈꯤꯗꯕꯅꯤ꯫ ꯑꯗꯨꯒꯨꯝꯕ ꯊꯃꯣꯏ ꯁꯦꯡꯅ ꯏꯆꯝ ꯆꯝꯕ ꯅꯁꯨꯗꯣ ꯉꯁꯤꯗꯤ ꯅꯤꯡꯊꯦꯝ ꯀꯣꯂꯨꯞꯀꯤ ꯌꯨꯝꯕꯨꯔꯦꯝꯕꯤ ꯑꯣꯏꯔꯦ꯫ ꯃꯁꯤ ꯃꯉꯥꯏꯔꯦ ꯃꯦꯟꯖꯣꯔ꯫ ꯑꯉꯥꯡꯅꯤ, ꯇꯝꯕꯤꯔꯒ ꯂꯣꯏꯅ ꯍꯩꯕꯅꯤ꯫" ꯃꯦꯟꯖꯣꯔ ꯇꯞꯅ ꯁꯣꯔ ꯍꯣꯟꯊꯩ꯫ ꯃꯥ ꯉꯔꯥꯡꯗꯒꯤ ꯋꯥꯈꯜ ꯈꯟꯕ ꯍꯦꯟꯖꯤꯜꯂꯕꯅꯤ꯫ "ꯈꯪꯗꯦꯅꯦ ꯌꯥꯏꯁ꯭ꯀꯨꯜ ꯄꯣꯛꯄ, ꯑꯃꯨꯛꯁꯨ ꯑꯀꯤꯕ ꯐꯥꯎꯔꯤꯕꯅꯤ꯫ ꯍꯧꯖꯤꯛꯇꯤ ꯑꯩ ꯂꯩꯕꯒꯤ ꯃꯄꯥꯒꯤ ꯐꯠꯇ ꯂꯧꯁꯤꯡ ꯆꯪꯗꯕꯅꯤ꯫ ꯑꯩ ꯂꯩꯕꯅꯁꯨ ꯅꯟꯗꯔꯥꯖꯅ ꯃꯆꯥꯕꯨ ꯏꯔꯥꯏ ꯂꯥꯏꯅ ꯊꯥꯗꯣꯛꯄꯅꯤ꯫ ꯍꯌꯦꯡ ꯑꯩꯅ ꯂꯩꯇ꯭ꯔꯕ ꯃꯇꯝꯗ ꯑꯁꯨꯛ ꯆꯝꯈ꯭ꯔꯕ ꯏꯁꯨꯁꯤ ꯃꯥꯅ ꯀꯔꯝꯕ ꯂꯝꯕꯤꯗ ꯄꯨꯈꯤꯒꯅꯤ ꯈꯪꯗꯦ꯫ ꯃꯗꯨ ꯌꯥꯕ ꯅꯠꯇꯦꯅꯦ꯫ ꯍꯥꯟꯅꯅ ꯍꯥꯟꯅꯅꯤ꯫ ꯏꯁꯨ ꯁꯅꯥꯁꯤ ꯍꯧꯖꯤꯛꯇꯤ ꯅꯟꯗꯔꯥꯖ ꯈꯛꯇꯒꯤ ꯃꯆꯥ ꯏꯕꯦꯝꯃ ꯅꯠꯇ꯭ꯔꯕꯅꯤ꯫ ꯅꯤꯡꯊꯦꯝꯒꯤ ꯂꯣꯏꯅꯕꯤꯅꯤ ꯍꯥꯏꯕ ꯃꯤꯡꯊꯣꯜ ꯑꯗꯨꯃꯁꯨ ꯃꯁꯥꯗ ꯅꯞꯇꯨꯅ ꯂꯩꯔꯕꯅꯤ꯫ ꯃꯗꯨꯃꯁꯨ ꯆꯨꯝꯂꯤꯕꯅꯤ꯫ ꯉꯔꯥꯡꯗꯒꯤ ꯋꯥꯈꯜꯁꯤ ꯏꯔꯨꯝ ꯂꯨꯝꯊꯩ꯫ ꯅꯤꯡꯁꯤꯡꯂꯛꯏ, ꯃꯥꯅ ꯑꯉꯥꯡ ꯑꯣꯏꯔꯤꯉꯩ ꯃꯇꯝꯗꯣ꯫ ꯇꯨꯃꯤꯟ ꯇꯨꯃꯤꯟ ꯀꯤꯊꯤ ꯀꯤꯔꯨꯝ ꯇꯧꯗꯨꯅ ꯃꯊꯟꯇ ꯂꯩꯕꯅ ꯃꯁꯔꯨꯛ ꯑꯣꯏꯔꯛꯄꯅꯤ ꯏꯁꯨꯗꯣ꯫ ꯃꯄꯥꯅ ꯀꯜꯀꯇꯥꯗ ꯄꯨꯗꯨꯅ ꯃꯇꯝ ꯈꯔ ꯂꯩꯔꯨꯔꯒ ꯃꯗꯨꯗꯒꯤ ꯃꯤ ꯂꯣꯏꯅꯕ ꯍꯩꯗꯨꯅ, ꯉꯥꯡꯅꯤꯡꯕ ꯉꯥꯡꯕ ꯍꯩꯗꯨꯅ ꯂꯥꯛꯂꯤꯕꯁꯤꯅꯤ꯫ ꯀꯔꯤꯒꯨꯝꯕ ꯃꯥꯅ ꯃꯅꯤꯡ ꯊꯨꯡꯗꯕ ꯃꯇꯝ, ꯅꯤꯡꯊꯦꯝꯅ ꯃꯥꯕꯨ ꯃꯊꯟ ꯃꯊꯟꯇ ꯑꯗꯨꯝ ꯊꯥꯗꯣꯛꯂꯕꯗꯤ, ꯑꯉꯥꯡ ꯑꯣꯏꯔꯤꯉꯩꯒꯨꯝ ꯀꯤꯊꯤ ꯀꯤꯔꯨꯝ ꯇꯧꯈꯤꯗ꯭ꯔꯥ ꯈꯟꯕꯗ ꯑꯩ ꯋꯥꯔꯦꯅꯦ ꯌꯥꯏꯁ꯭ꯀꯨꯜ ꯄꯣꯛꯄ꯫ ꯉꯔꯥꯡ ꯃꯁꯨꯅ ꯀꯔꯤ ꯍꯥꯏꯔꯝꯂꯕꯅꯣ ꯈꯜꯂꯨꯕꯗ ꯌꯥꯏꯁ꯭ꯀꯨꯜ ꯄꯣꯛꯄ ꯈꯟꯖꯥꯅꯩ꯫ ꯑꯗꯨꯕꯨ ꯃꯁꯥ ꯉꯝꯗ꯭ꯔꯤꯕ ꯃꯔꯨꯞ ꯑꯗꯨꯗ ꯖꯥꯠ ꯖꯥꯠ ꯍꯥꯏꯖꯅꯤꯡꯗꯗꯨꯅ ꯅꯣꯛꯂꯗꯨꯅ ꯍꯥꯏꯔꯛꯏ, "ꯃꯗꯨꯃ ꯅꯪ ꯃꯪꯗ ꯐꯥꯎ ꯃꯪꯒꯅꯨ ꯃꯦꯟꯖꯣꯔ꯫ ꯅꯁꯨ ꯅꯨꯄꯥꯗꯨ ꯅꯨꯄꯤ ꯊꯤꯅ ꯇꯧꯕ ꯅꯨꯄꯥ ꯑꯃꯗꯤ ꯅꯠꯇꯦ꯫ ꯅꯣꯡꯃꯈꯛ ꯎꯗꯕꯗ ꯏꯁꯨ ꯁꯅꯥꯕꯨ ꯐꯥꯝꯒꯤ ꯌꯨꯝꯗꯨꯗ ꯀꯧꯔꯒ ꯃꯇꯩ ꯃꯅꯥꯎ ꯂꯩꯃꯤꯟꯅꯈꯤꯕꯅꯤ꯫ ꯉꯔꯥꯡ ꯃꯤ ꯊꯥꯔꯛꯇꯨꯅ ꯏꯕꯦꯝꯃꯕꯨ ꯂꯧꯍꯜꯂꯔꯦ꯫ ꯃꯈꯣꯏ ꯑꯅꯤꯈꯛ ꯂꯩꯅꯤꯡꯂ ꯃꯥꯜꯂꯦ ꯈꯟꯗꯨꯅ ꯑꯩꯅꯁꯨ ꯍꯔꯥꯎ ꯍꯔꯥꯎ ꯊꯥꯗꯣꯛꯈ꯭ꯔꯦ꯫" ꯋꯥꯍꯩꯗꯨꯗ ꯃꯦꯟꯖꯣꯔ ꯃꯀꯥ ꯂꯥꯝꯅ ꯅꯣꯛꯏ꯫ ꯃꯁꯨꯗꯣ ꯍꯔꯥꯎꯖꯔꯝꯂꯅꯤ ꯈꯟꯕꯗ ꯃꯁꯥꯗꯣ ꯏꯌꯥꯡ ꯌꯥꯡꯅ ꯅꯣꯛꯏ꯫ "ꯑꯗꯨꯕꯨ ꯑꯣꯏꯔꯕꯗꯤ ꯐꯔꯦ꯫ ꯉꯔꯥꯡ ꯃꯥꯅ ꯍꯣꯕꯦ ꯍꯣꯕꯦ ꯂꯥꯛꯂꯝꯂꯒ ꯑꯃꯨꯛ꯫" ꯃꯦꯟꯖꯣꯔꯒꯤ ꯋꯥꯔꯤ ꯂꯣꯏꯗ꯭ꯔꯤꯉꯩ ꯅꯟꯗꯔꯥꯖ ꯏꯃꯨꯡꯗꯒꯤ ꯄ꯭ꯔꯕꯞ ꯊꯣꯔꯛꯏ꯫ ꯍꯦꯁꯀꯣꯜ ꯄꯣꯛꯄ ꯐꯝꯂꯤꯕꯗꯨ ꯎꯁꯤꯟꯅꯔꯝꯗ ꯆꯨꯝꯗ꯭ꯔꯤꯡ ꯍꯦꯛꯇ ꯊꯣꯛꯈꯤ꯫ ꯃꯇꯧꯗꯨꯗ ꯑꯍꯜ ꯑꯗꯨ ꯁꯥꯎꯅꯤꯡꯅ ꯌꯦꯡꯍꯧꯏ꯫ "ꯅꯄꯥ ꯊꯣꯔꯥꯏ ꯃꯆꯥꯁꯤ, ꯑꯩ ꯂꯥꯛꯂꯤꯕꯁꯤ ꯀꯧ ꯉꯥꯡ ꯇꯧꯗꯦꯅꯦꯍꯦ ꯃꯁꯦ꯫" ꯃꯈꯜ ꯃꯊꯦꯜꯅꯤ ꯄꯨꯟꯁꯤꯁꯦ, ꯃꯈꯜ ꯃꯈꯜꯒꯤ ꯃꯤꯑꯣꯏꯕꯅꯤ꯫ ꯑꯩꯒꯤ ꯋꯥꯔꯤ, ꯃꯤꯒꯤ ꯋꯥꯔꯤ, ꯋꯥꯔꯤꯗꯤ ꯋꯥꯔꯤ ꯉꯥꯛꯇꯅꯤ꯫ ꯑꯗꯨꯕꯨ ꯃꯥꯒꯤ ꯃꯥꯒꯤ ꯑꯣꯏꯕ ꯇꯣꯉꯥꯟ ꯇꯣꯉꯥꯟꯕ ꯏꯇꯤꯍꯥꯁ ꯑꯃꯗꯤ ꯀꯣꯟꯗꯨꯅ ꯑꯗꯨꯃꯛ ꯂꯩ꯫ ꯃꯔꯝ ꯑꯃ ꯂꯩ꯫ ꯃꯔꯝꯁꯤꯡꯗꯨ ꯑꯩꯈꯣꯏ ꯃꯁꯦꯟ ꯑꯃꯒ ꯑꯃꯒ ꯃꯥꯟꯅꯗꯦ꯫ ꯀꯅꯥꯒꯤꯅ ꯑꯋꯥꯕ, ꯀꯅꯥ ꯑꯃꯒꯤꯅ ꯅꯨꯡꯉꯥꯏꯕ, ꯃꯈꯜ ꯃꯈꯜꯅꯤ꯫ ꯑꯗꯨꯝ ꯑꯣꯏꯅꯃꯛ ꯇꯥꯡꯀꯛ ꯃꯥꯟꯅꯗ꯭ꯔꯕꯁꯨ ꯀꯗꯥꯏꯗꯅꯣꯃ ꯏꯃꯥꯟ ꯃꯥꯟꯅꯕꯒꯨꯝ꯫ ꯋꯥꯈꯜ ꯑꯁꯤꯅ ꯈꯟꯕ ꯍꯦꯟꯃꯟꯕꯒꯤ ꯑꯣꯏꯔꯝꯒꯗ꯭ꯔꯥ? "ꯁꯦꯅꯨꯂꯦꯝꯕꯤ, ꯅꯪꯕꯨ ꯅꯁꯥꯗꯣ ꯏꯅꯨꯡ ꯅꯨꯡꯉꯥꯏꯇꯕ꯭ꯔꯣ? ꯏꯇꯨꯛ ꯇꯨꯛꯊꯅ ꯎꯏꯅꯦ꯫" "ꯊꯣꯏꯗꯣꯛꯄ ꯇꯧꯖꯗꯦ ꯏꯃꯥꯁꯤ꯫ ꯑꯩꯈꯣꯏ ꯏꯕꯦꯝꯃ ꯁꯅꯥꯕꯨ ꯅꯤꯡꯁꯤꯡꯂꯝꯕꯅꯤ꯫" ꯋꯥꯍꯩꯗꯨꯗ ꯁꯨꯗꯦ ꯇꯞꯅ ꯅꯣꯛꯂꯒ ꯁꯦꯅꯨꯅ ꯄꯨꯔꯛꯄ ꯆꯥꯗꯨ ꯄꯥꯏꯈꯠꯂꯤ꯫ "ꯅꯤꯡꯊꯦꯝꯅ ꯐꯥꯝꯒꯤ ꯊꯕꯛ ꯊꯥꯗꯣꯛꯄ ꯌꯥꯗꯦ ꯍꯥꯏꯔꯕꯅꯤꯅ ꯑꯍꯤꯡ ꯇꯣꯏꯅ ꯂꯦꯛꯀꯦ ꯍꯥꯏꯔꯅꯤ꯫ ꯑꯗꯨꯗ ꯑꯥꯗ ꯑꯗꯨꯝ ꯂꯩꯊꯣꯛꯄꯗꯣ ꯍꯥꯟꯅꯅ ꯍꯥꯟꯅꯅꯤ꯫ ꯍꯧꯖꯤꯛꯇꯤ ꯏꯕꯦꯝꯃ ꯁꯅꯥ ꯂꯩꯔꯕꯅꯤꯅ ꯃꯊꯟꯇ ꯊꯝꯂꯝꯕꯗꯣ ꯅꯨꯡꯉꯥꯏꯖꯔꯝꯂꯔꯣꯏ꯫ ꯏꯊꯥ ꯊꯥꯖꯗꯅ ꯑꯅꯤꯁꯦ ꯆꯥꯟꯅꯈ꯭ꯔꯅꯤ ꯁꯦꯅꯨ꯫ ꯃꯁꯤꯅꯤ ꯂꯩꯕꯨ ꯂꯩꯃꯤꯟꯅꯔꯕꯗꯤ ꯅꯨꯡꯁꯤꯅꯔꯛꯏ ꯍꯥꯏꯅꯕꯗꯣ꯫" ꯅꯣꯛꯇ ꯌꯥꯗꯒꯨꯝ ꯅꯣꯛꯏ ꯁꯦꯅꯨꯂꯦꯝꯕꯤ꯫ ꯃꯥ ꯑꯇꯩ ꯋꯥꯈꯜ ꯆꯪꯗꯦ꯫ ꯌꯥꯝꯅ ꯅꯨꯡꯉꯥꯏꯇꯅ ꯅꯨꯡꯁꯨꯛ ꯅꯨꯡꯖꯥꯅꯕ ꯋꯥꯔꯤ ꯑꯃ ꯀꯣꯛꯇꯨ ꯎꯪꯁꯤꯟꯗꯨꯅ ꯂꯩꯈꯤꯕꯅ ꯍꯥꯏꯔꯛꯏ, ꯑꯃꯨꯛꯁꯨ ꯂꯥꯡꯇꯛꯅꯅ꯫ "ꯑꯗꯣ ꯏꯃꯥꯁꯦ, ꯌꯥꯔꯒꯗꯤ ꯑꯩꯁꯨ ꯃꯐꯝꯗꯨꯗ ꯆꯠꯆꯒꯦ꯫ ꯑꯩꯈꯣꯏ ꯏꯕꯦꯝꯃ ꯁꯅꯥꯗꯣ ꯀꯔꯤꯃꯠꯇ ꯈꯪꯗꯕꯅꯤ꯫ ꯊꯕꯛ ꯇꯧꯕꯁꯨ ꯈꯨꯠꯂꯣꯏꯗꯕꯅꯤꯅ ꯃꯊꯟꯇ ꯇꯧꯐꯝ ꯈꯪꯂꯝꯃꯣꯏ꯫ ꯌꯥꯔꯒꯗꯤ ꯑꯩꯁꯨ ꯑꯩꯈꯣꯏ ꯏꯕꯦꯝꯃ ꯁꯅꯥꯒꯤ ꯃꯅꯥꯛꯇ ꯂꯩꯖꯔꯨꯒꯦ꯫" ꯁꯨꯗꯦ ꯈꯪꯌꯦꯡ ꯌꯦꯡꯂꯛꯏ, ꯋꯥꯈꯜ ꯑꯍꯦꯟꯕꯗꯤ ꯈꯜꯂꯨꯗꯦ꯫ ꯃꯇꯝ ꯄꯨꯝꯅꯃꯛꯇ ꯄꯨꯟꯗꯨꯅꯇ ꯂꯩꯔꯝꯂꯒ ꯂꯥꯞꯅꯕꯗꯣ ꯅꯪ ꯅꯨꯡꯉꯥꯏꯔꯝꯂꯣꯏ ꯍꯥꯏꯕ ꯏꯃꯥꯁꯦ ꯈꯪꯉꯤ꯫ ꯑꯗꯨꯕꯨ ꯌꯦꯡꯉꯨ ꯏꯆꯦ ꯅꯨ, ꯍꯧꯖꯤꯛꯇꯤ ꯃꯌꯨꯝ ꯃꯀꯩ ꯄꯥꯟꯗꯨꯅ ꯃꯁꯥꯒꯤ ꯄꯨꯟꯁꯤ ꯑꯃ ꯂꯩꯔꯕꯅꯤ꯫ ꯇꯉꯥꯏ ꯐꯗꯕ ꯃꯇꯝꯗ ꯅꯪꯕꯨ ꯀꯣꯏꯄꯨ ꯄꯨꯗꯨꯅ ꯆꯠꯂꯝꯕꯗꯣ, ꯍꯧꯖꯤꯛꯇꯤ ꯆꯠꯅꯤꯡꯂꯕꯁꯨ ꯅꯪꯅ ꯍꯩꯅꯔꯣꯏꯗꯕ ꯃꯐꯝꯗꯗꯤ ꯅꯪꯕꯨ ꯂꯥꯛꯍꯟꯅꯤꯡꯂꯝꯃꯣꯏ꯫ ꯆꯠꯄꯗꯤ ꯁꯣꯏꯗꯅ ꯆꯠꯁꯤ, ꯏꯃꯥꯁꯤꯒ ꯆꯠꯁꯤ꯫ ꯅꯤꯡꯊꯦꯝ ꯃꯁꯥ ꯉꯝꯗꯦ ꯍꯥꯏꯕꯗꯣ ꯏꯃꯥꯁꯤꯒ ꯅꯨꯃꯤꯗꯥꯡ ꯋꯥꯏꯔꯝ ꯉꯥꯏꯍꯥꯛꯇꯪ ꯌꯧꯁꯤꯜꯂꯔꯒ ꯂꯣꯏꯔꯦꯗꯅ꯫ ꯁꯦꯅꯨꯗ ꯅꯨꯃꯤꯗꯥꯡ ꯋꯥꯏꯔꯝ ꯈꯪꯑꯣꯏ ꯑꯣꯏꯍꯟꯅꯤꯡꯂꯛꯏ꯫ ꯄꯨꯡ ꯈꯔꯗꯨ ꯃꯥꯗꯤ ꯉꯥꯏꯕ ꯑꯣꯟꯊꯣꯛꯅ ꯋꯥꯒꯗꯧꯔꯦ꯫ ꯃꯁꯤꯃꯛꯅ ꯊꯕꯛ ꯑꯋꯥꯠꯄꯗꯨ ꯍꯥꯊꯨ ꯍꯥꯊꯨ ꯂꯣꯏꯁꯤꯟꯅꯕ ꯍꯧꯒꯠꯈꯤ꯫ ꯏꯕꯦꯝꯃ ꯁꯅꯥꯒꯤ ꯀꯥꯗ ꯆꯪꯗꯨꯅ ꯃꯐꯤ ꯃꯔꯣꯜ ꯁꯨꯒꯗꯕ ꯁꯨꯗꯣꯛꯏ꯫ ꯑꯋꯥꯠ ꯑꯄꯥ ꯀꯨꯞꯅ ꯌꯦꯡꯂꯝꯂꯒ ꯇꯦꯔꯦꯁꯇ ꯐꯤ ꯐꯧꯕ ꯊꯣꯔꯛꯏ꯫ ꯚꯥꯞ ꯑꯣꯏꯗ ꯃꯈꯥꯗ ꯌꯦꯡꯊꯔꯨꯕꯗ ꯂꯝꯕꯤ ꯅꯥꯀꯟꯗ ꯂꯦꯞꯂꯤꯕ ꯃꯣꯅꯥꯕꯨ ꯎꯏ꯫ ꯍꯥꯟꯅ ꯌꯦꯡꯂꯝꯕ ꯑꯣꯏꯕꯅ ꯃꯣꯅꯥꯁꯨ ꯁꯦꯅꯨꯗ ꯌꯦꯡꯂꯒ ꯅꯣꯛꯃꯤ ꯅꯣꯛꯃꯤ ꯇꯧꯔꯛꯏ꯫ ꯅꯥꯀꯣꯡꯗ ꯅꯤꯡꯐꯨꯡ ꯅꯤꯡꯐꯨꯡ ꯇꯥꯏ꯫ ꯑꯔꯥꯞꯄꯗ ꯃꯤ ꯋꯥꯔꯤ ꯁꯥꯟꯅꯕꯒꯤ꯫ ꯃꯥꯏꯊꯣꯡꯗ ꯐꯨꯔꯤ ꯊꯣꯡꯅꯥꯎꯗꯒꯤ ꯂꯤꯠꯁꯤꯜꯂꯛꯄ ꯑꯌꯨꯛꯀꯤ ꯃꯉꯝ ꯁꯥꯟꯗ꯭ꯔꯕ ꯅꯨꯡꯁꯥ꯫ ꯃꯁꯥꯗꯨ ꯏꯊꯤꯟ ꯊꯤꯟꯗꯣꯛꯄꯒꯨꯝ, ꯂꯦꯡꯉꯝ ꯁꯥꯉꯝꯗꯕꯒꯨꯝ ꯇꯧꯏ꯫ ꯅꯥꯇꯣꯟꯗ ꯅꯝꯂꯤ ꯌꯦꯅꯦꯈꯥꯗ ꯍꯧꯕ ꯁꯤꯡꯒꯥꯔꯩꯒꯤ ꯂꯩꯅꯝ꯫ ꯍꯛꯆꯥꯡꯗ ꯐꯥꯎꯔꯤꯕ ꯑꯌꯨꯛꯀꯤ ꯏꯪꯂꯕ ꯃꯥꯂꯪ ꯑꯗꯨꯅ ꯃꯥꯕꯨ ꯃꯃꯤꯠ ꯄꯥꯡꯍꯜꯂꯔꯦ꯫ ꯎꯏꯔꯨꯝ ꯎꯏꯔꯨꯝ ꯄꯥꯡꯂꯛꯄꯗ ꯐꯃꯨꯡ ꯃꯅꯥꯛꯇ ꯐꯝꯂꯝꯃꯤ ꯃꯥꯕꯨ ꯃꯨꯟꯅ ꯌꯦꯡꯗꯨꯅ꯫ ꯌꯥꯍꯧ ꯉꯟꯅ ꯍꯧꯗꯨꯅ ꯍꯛꯆꯥꯡ ꯁꯦꯡꯗꯣꯛꯂꯨꯕꯒꯤ ꯁꯤꯠ ꯅꯥꯟꯕ ꯃꯥꯏꯊꯣꯡ, ꯆꯣꯠꯂꯤ ꯆꯣꯠꯂꯤ ꯇꯧꯕ ꯁꯝꯗꯣ ꯂꯣꯏꯅ ꯍꯨꯒꯠꯂꯒ ꯍꯥꯠꯂꯤ꯫ ꯑꯣꯐ ꯋꯥꯏꯠ ꯃꯆꯨꯒꯤ ꯁ꯭ꯋꯦꯇꯔ ꯑꯃ ꯂꯤꯠꯂꯝꯃꯤ꯫ ꯌꯦꯠ ꯊꯪꯕ ꯄꯥꯝꯕꯣꯝꯗ ꯕ꯭ꯔꯥꯎꯟ ꯃꯆꯨꯒꯤ ꯁꯣꯜ ꯑꯃ ꯌꯥꯜꯂꯤ꯫ ꯃꯨꯁꯨꯛ ꯃꯨꯅ ꯁꯥꯡꯂꯕ ꯄꯥ ꯑꯗꯨꯒ ꯃꯃꯤꯠꯇꯣ ꯑꯃꯨꯛꯇꯪ ꯀꯨꯞꯂꯒ ꯍꯪꯂꯛꯏ, "ꯅꯁꯥ ꯀꯩꯁꯨ ꯇꯧꯗ꯭ꯔꯕ꯭ꯔꯥ?" ꯍꯧꯖꯤꯛꯇ ꯅꯨꯄꯤꯗꯨ ꯃꯃꯤꯠ ꯁꯤꯡꯉꯛꯂꯦ, ꯒ꯭ꯌꯥꯟ ꯂꯥꯛꯂꯦ꯫ ꯃꯥꯅ ꯍꯤꯞꯂꯤꯕꯗꯣ ꯐꯃꯨꯡꯗꯅꯤ ꯍꯥꯏꯕ꯫ ꯑꯗꯨꯕꯨ ꯀꯔꯝꯅ ꯐꯃꯨꯡꯗ ꯍꯤꯞꯂꯝꯕꯅꯣ ꯍꯥꯏꯕ ꯅꯤꯡꯁꯤꯡꯕ ꯉꯝꯗ꯭ꯔꯦ꯫ ꯃꯁꯥꯗꯨ ꯊꯤꯟꯗꯣꯛꯄꯅ ꯏꯇꯞ ꯇꯞꯅ ꯀꯧꯔꯛꯏ, "ꯌꯥꯝꯕꯨꯡ!" ꯂꯩꯆꯤꯜꯒꯨꯝ ꯊꯥꯅ, ꯆꯤꯡꯗꯨꯝꯃꯨꯛ ꯂꯨꯝꯅ, ꯏꯄꯥꯛꯀꯨꯝ ꯄꯥꯛꯅ, ꯏꯔꯩꯒꯨꯝ ꯀꯟꯅ ꯊꯦꯠꯂꯛꯄ ꯊꯥꯖꯗꯕ ꯕꯦꯕꯥꯔꯗꯨꯗ ꯃꯩꯔꯥꯕ ꯃꯇꯤꯟ ꯇꯞꯅ ꯌꯣꯠꯁꯤꯜꯂꯤ꯫ ꯈꯪꯍꯧꯗꯅ ꯀꯥꯞꯂꯛꯄ ꯅꯣꯡꯃꯩꯒꯨꯝꯅ ꯋꯥꯍꯩ ꯑꯗꯨꯅ ꯊꯃꯣꯏ ꯃꯅꯨꯡ ꯌꯧꯅ ꯆꯪꯈꯤꯗꯨꯅ ꯆꯤꯝꯕꯥꯜꯗ ꯅꯨꯡꯁꯤꯕ ꯈꯣꯟꯊꯣꯛ ꯑꯃ ꯊꯣꯛꯍꯟꯈꯤꯗꯨꯅ ꯈꯨꯝꯂꯛꯏ ꯏꯇꯞ ꯇꯞꯅ꯫ "ꯇꯥꯏꯅꯦ, ꯍꯥꯏꯌꯨꯅꯦ꯫" "ꯑꯩ ꯀꯩꯗꯧꯔꯒꯦ?" ꯃꯩꯔꯥꯕ ꯃꯁꯥꯗꯣ ꯃꯆꯤ ꯍꯥꯏꯐꯦꯠꯇꯪ ꯂꯦꯡꯂꯒ ꯈꯨꯝꯃꯤ꯫ "ꯑꯩꯒꯤ ꯁꯦꯕꯥ ꯇꯧ ꯍꯥꯏꯔꯒ ꯅꯪꯗꯤ ꯂꯥꯏꯍꯧ ꯂꯧꯅꯕ ꯂꯥꯛꯂꯤꯕ ꯑꯣꯏꯔꯦꯗꯅ꯫" ꯅꯨꯄꯤꯗꯨ ꯒ꯭ꯌꯥꯟ ꯇꯥꯈ꯭ꯔꯦ꯫ ꯃꯁꯥꯗꯨ ꯍꯧꯒꯠꯅꯕ ꯇꯞꯅ ꯍꯣꯠꯅꯩ꯫ ꯑꯗꯨꯕꯨ ꯏꯁꯣꯟ ꯁꯣꯟꯊꯩ꯫ ꯃꯥꯅ ꯃꯨꯛꯂꯤꯕꯗꯨ ꯎꯕꯗ ꯃꯩꯔꯥꯕ ꯇꯞꯅ ꯆꯪꯁꯤꯜꯂꯛꯂꯒ ꯅꯨꯄꯤꯗꯨꯒꯤ ꯃꯈꯨꯠꯇ ꯄꯥꯏꯔꯛꯏ꯫ ꯏꯀꯣꯏ ꯀꯣꯏꯖꯩ, ꯃꯈꯨꯠ ꯅꯠꯇꯕ ꯍꯛꯆꯥꯡꯒꯤ ꯁꯔꯨꯛ ꯑꯃꯗ ꯏꯔꯥꯏ ꯂꯥꯏꯅ ꯁꯣꯛꯄ ꯉꯝꯗꯦ꯫ ꯅꯨꯄꯤꯗꯨ ꯐꯖꯅ ꯐꯝꯍꯜꯂꯒ ꯃꯥꯁꯨ ꯑꯃꯨꯛ ꯈꯣꯡꯌꯥꯔꯣꯝꯗ ꯈꯖꯤꯛꯇꯪ ꯆꯠꯊꯣꯛꯂꯒ ꯐꯝꯃꯤ꯫ ꯏꯕꯦꯝꯃ ꯁꯅꯥꯁꯨ ꯏꯅꯐꯤꯗꯨ ꯏꯔꯦꯟꯖꯅ ꯏꯟꯁꯤꯜꯂꯒ ꯃꯁꯥꯗꯨ ꯈꯖꯤꯛ ꯆꯪꯁꯤꯟꯗꯨꯅ ꯃꯩꯔꯥꯕꯒꯤ ꯂꯥꯏꯕꯛꯇ ꯂꯥꯝꯃꯤ꯫ ꯅꯨꯄꯥ ꯑꯗꯨꯒꯤ ꯃꯃꯥꯏ ꯑꯣꯏ ꯌꯦꯠ ꯃꯈꯨꯠꯇꯨꯅ ꯇꯥꯞ ꯇꯥꯞ ꯄꯥꯏꯗꯨꯅ ꯌꯦꯡꯂꯒ ꯍꯥꯏꯔꯛꯏ, "ꯅꯪꯗꯤ ꯅꯁꯥ ꯌꯥꯝ ꯀꯟꯖꯥꯠꯅꯤꯅ, ꯂꯥꯏꯍꯧꯒ ꯐꯨꯁ ꯂꯥꯎꯍꯜꯂꯤꯅꯦ꯫" ꯈꯣꯟꯖꯦꯜꯗꯨ ꯁꯤꯔꯞ ꯆꯠꯂꯤ꯫ ꯃꯗꯨ ꯇꯥꯕꯗ ꯃꯩꯔꯥꯕ ꯇꯞꯅ ꯍꯥꯏꯔꯛꯏ, "ꯅꯪꯅ ꯑꯉꯥꯡ, ꯑꯩꯅ ꯑꯍꯜꯅꯤ꯫ ꯈꯥꯡꯕ ꯀꯟꯕ ꯑꯩꯅ ꯍꯦꯟꯕ ꯇꯥꯕꯅꯤ꯫ ꯏꯪꯕ꯭ꯔꯥ? ꯃꯩꯐꯨ ꯄꯨꯁꯜꯍꯜꯂꯛꯁꯤꯔꯥ?" ꯏꯇꯞ ꯇꯞꯅ ꯉꯥꯡꯕ ꯈꯣꯟꯖꯦꯜꯗꯣ ꯔꯥꯁꯤ ꯂꯩꯃꯟꯈꯤꯗꯨꯅ ꯂꯥꯏꯖ ꯅꯣꯛꯃꯤ ꯅꯣꯛꯃꯤ ꯌꯦꯡꯉꯤ꯫ ꯃꯥꯒꯤ ꯃꯇꯧ ꯎꯕꯗ ꯃꯩꯔꯥꯕ ꯀꯔꯤꯅꯣ ꯈꯜꯂꯤ꯫ "ꯀꯔꯤ ꯅꯣꯛꯅꯤꯡꯕ ꯌꯥꯎꯔꯒꯦ?" "ꯑꯍꯜ ꯌꯥꯝ ꯁꯥꯏ, ꯆꯍꯤ ꯈꯔ ꯈꯛ ꯍꯟꯕꯁꯤꯗ꯫" "ꯈꯔ ꯅꯠꯇꯦ, 10ꯃꯨꯛꯅꯤ꯫" "10ꯗꯤ ꯐꯥꯗꯦꯗꯅ ꯑꯗꯣ꯫ ꯀꯔꯤꯒꯤꯅꯣꯕ ꯅꯪꯅ ꯑꯍꯜ ꯌꯥꯝ ꯁꯥꯅꯤꯡꯉꯤꯁꯦ? ꯑꯍꯜꯅꯤ ꯍꯥꯏꯔꯁꯨ ꯐꯔꯦ, ꯑꯗꯨꯕꯨ ꯍꯅꯨꯕ ꯅꯪꯅ ꯑꯉꯥꯡ ꯑꯩ ꯐꯪꯂꯤꯁꯦ ꯅꯔꯥꯏꯕꯛꯇ ꯊꯝꯕꯥꯜ ꯍꯤꯒꯣꯛ ꯁꯥꯠꯂꯕꯅꯤ꯫" ꯃꯩꯔꯥꯕ ꯄꯤꯁꯨꯝꯗꯨ ꯈꯤꯇꯪ ꯁꯨꯛꯈꯤ꯫ "ꯅꯍꯥꯟꯗꯒꯤ ꯇꯥꯒꯦꯅ ꯇꯥꯕꯅꯤ꯫ ꯌꯨꯝꯗꯕꯨ ꯏꯃꯥꯁꯤ ꯍꯣꯏ ꯂꯩꯕꯒꯤ ꯇꯨꯃꯤꯟꯅ ꯇꯥꯕꯅꯤ꯫ ꯅꯪꯒꯤ ꯊꯛꯁꯤ ꯈꯥꯁꯤ ꯌꯥꯎꯗꯕꯗꯣ ꯁꯤꯗꯗꯤ ꯇꯧꯕ ꯌꯥꯔꯣꯏ꯫" "ꯑꯗꯨꯅꯕꯨ ꯌꯥꯝꯕꯨꯡ ꯀꯧꯔꯤꯗꯅ ꯑꯩꯁꯨ꯫ ꯃꯈꯣꯏ ꯅꯤꯡꯊꯦꯝꯁꯤꯃ ꯏꯁꯧꯅ ꯃꯥꯡ ꯊꯥꯗꯧꯒꯤ ꯏꯄꯥꯝ ꯍꯦꯛ ꯆꯠꯈꯤꯅꯤ ꯉꯁꯤ꯫" ꯃꯥꯒꯤ ꯍꯩꯅꯕꯤ ꯃꯩꯔꯥꯕꯒꯤꯅ ꯈ꯭ꯋꯥꯏ ꯍꯩꯅꯗꯕ ꯗꯥꯏꯂꯣꯛ ꯑꯗꯣ ꯇꯧꯔꯛꯂꯕꯗ ꯅꯨꯄꯥꯗꯣ ꯍꯥꯏꯐꯦꯠꯇꯪ ꯌꯦꯡꯂꯝꯂꯒ ꯇꯞꯅ ꯍꯧꯒꯠꯂꯤ꯫ "ꯅꯐꯤ ꯅꯔꯣꯜ ꯍꯣꯡꯂꯒ ꯆꯥꯛꯁꯪ ꯆꯪꯂꯨꯁꯦ꯫ ꯑꯉꯥꯡꯁꯤꯡ ꯕ꯭ꯔꯦꯛꯐꯥꯁ ꯁꯦꯝꯂꯤꯕꯅꯤ꯫ ꯏꯁꯤꯡꯗꯤ ꯊꯦꯡꯉꯨꯔꯅꯨ꯫ ꯇꯧꯗꯕ ꯌꯥꯗꯕ ꯈꯛ ꯇꯧꯔꯣ꯫" ꯁꯤ ꯍꯥꯏꯔꯝꯂꯒ ꯊꯪꯅꯕ ꯀꯥꯗꯨꯗ ꯆꯪꯈ꯭ꯔꯦ꯫ ꯅꯨꯄꯤꯗꯨꯁꯨ ꯐꯃꯨꯡ ꯃꯌꯥꯏꯗꯨꯗ ꯉꯥꯏꯍꯥꯛ ꯐꯝꯂꯝꯂꯒ ꯇꯞꯅ ꯍꯧꯒꯠꯂꯤ꯫ ꯆꯤꯝꯕꯥꯜꯗ ꯏꯁꯩ ꯍꯥꯏꯐꯦꯠ ꯉꯪꯂꯗꯨꯅ꯫ ꯃꯥꯅ ꯏꯁꯩ ꯉꯪꯂꯤꯕꯗꯣ ꯊꯪꯅꯕ ꯀꯥꯗꯒꯤ ꯃꯩꯔꯥꯕ ꯇꯥꯏ꯫ ꯋꯥꯈꯜ ꯈꯔ ꯈꯜꯂꯤ, ꯅꯍꯥꯟ ꯃꯈꯩ ꯈꯜꯂꯨꯗꯕ꯫ ꯋꯥꯍꯪ ꯈꯔ ꯍꯪꯖꯩ, ꯅꯍꯥꯟ ꯃꯈꯩ ꯍꯪꯈꯤꯗꯕ꯫ ꯃꯥꯒꯤ ꯅꯨꯡꯇꯤꯒꯤ ꯍꯩꯅꯕꯤ ꯑꯣꯏꯅ ꯑꯌꯨꯛꯇ ꯂꯥꯏꯔꯤꯛ ꯆꯦꯃꯥꯏ ꯈꯔ ꯈꯔ ꯐꯥꯛꯂꯒ ꯄꯥꯕꯗꯣ ꯍꯧꯒꯦ ꯈꯟꯕꯅꯤ꯫ ꯑꯗꯨꯕꯨ ꯐꯥꯛꯇꯤ ꯐꯥꯛꯇꯣꯛꯂꯨꯔꯦ, ꯄꯨꯛꯅꯤꯡꯗꯤ ꯂꯥꯏꯔꯤꯛꯇ ꯆꯪꯗꯦ꯫ ꯅꯤꯡꯁꯤꯡꯂꯛꯏ ꯉꯔꯥꯡ ꯑꯍꯤꯡꯒꯤ ꯃꯤꯀꯨꯞꯁꯤꯡ꯫ ꯃꯩꯔꯥꯕꯗ ꯊꯣꯛꯂꯤꯕ ꯃꯑꯣꯡꯗꯨꯗ ꯔꯣꯕꯔꯠ ꯕꯣꯏ ꯑꯅꯤꯃꯛ ꯃꯩꯔꯥꯕꯕꯨ ꯊꯥꯗꯣꯛꯅꯤꯡꯗꯕꯅꯤ꯫ ꯑꯗꯨꯕꯨ ꯂꯣꯛꯇꯥꯛꯀꯤ ꯃꯐꯝꯗ ꯄ꯭ꯔꯣꯕ꯭ꯂꯦꯝ ꯈꯔ ꯊꯣꯛꯏ ꯍꯥꯏꯗꯨꯅ ꯇꯍꯥ ꯇꯍꯥ ꯆꯠꯈꯤ꯫ ꯃꯈꯣꯏꯅ ꯆꯠꯈꯤꯕꯒꯤ ꯏꯀꯥꯟ ꯀꯥꯟꯅꯗꯅ ꯃꯩꯔꯥꯕ ꯂꯥꯏꯍꯧ ꯑꯃꯨꯛ ꯅꯧꯍꯧꯅꯅ ꯂꯥꯛꯂꯦ꯫ ꯇꯧꯕ ꯌꯥꯕ ꯇ꯭ꯔꯤꯠꯃꯦꯟꯗꯤ ꯇꯧꯈ꯭ꯔꯦ, ꯍꯣꯁꯄꯤꯇꯥꯜꯗ ꯄꯨꯗꯨꯅ ꯏꯔꯥꯏ ꯂꯥꯏꯅ ꯌꯦꯡꯕꯁꯨ ꯌꯥꯗꯕꯅ ꯌꯥꯔꯤꯕ ꯃꯈꯩ ꯑꯅꯥꯕꯗꯣ ꯈꯥꯡꯖꯤꯟꯕꯅꯤ꯫ ꯑꯗꯨꯕꯨ ꯅꯨꯄꯥ ꯑꯣꯏꯕꯒꯤ ꯊꯧꯅꯥꯅ ꯈꯥꯡꯂꯝꯂꯕꯁꯨ ꯃꯤ ꯑꯣꯏꯔꯨꯕꯅ ꯃꯩꯔꯥꯕ ꯂꯥꯏꯍꯧ ꯀꯟꯅ ꯍꯧꯏ꯫ ꯃꯄꯥꯟꯗ ꯂꯩꯔꯤꯕ ꯅꯨꯄꯥꯁꯤꯡꯗꯨꯅ ꯃꯄꯥꯟꯒꯤ ꯆꯦꯜꯂꯕꯁꯨ ꯃꯥꯒꯤ ꯑꯉꯥꯡ ꯑꯣꯏꯔꯤꯕꯤ, ꯀꯔꯤꯁꯨ ꯈꯪꯗ꯭ꯔꯤꯕꯤ ꯑꯗꯨ ꯈꯛꯇꯅꯤ ꯃꯅꯥꯛꯇ ꯐꯝꯂꯒ ꯃꯥꯒꯤ ꯁꯦꯕꯥ ꯇꯧꯈꯤꯕ꯫ ꯑꯃꯣꯟꯕ ꯐꯤ ꯑꯃꯅ ꯍꯨꯃꯥꯡ ꯀꯥꯔꯛꯂꯕ ꯃꯥꯒꯤ ꯃꯥꯏꯊꯣꯡ ꯑꯗꯣ ꯇꯞꯅ ꯇꯞꯅ ꯅꯥꯟꯊꯣꯛꯄꯤꯗꯨꯅ ꯋꯥꯁꯨ ꯉꯥꯡꯂꯤ, ꯈꯣꯟꯖꯦꯜ ꯇꯞꯅ꯫ "ꯐꯤꯗꯣ ꯂꯧꯊꯣꯛꯂꯗꯤ ꯈꯔꯁꯨ ꯐꯗꯧꯅꯤꯀꯣ ꯅꯤꯡꯊꯦꯝ꯫ ꯎꯝꯁꯤꯜꯂꯒ ꯊꯝꯕꯗꯣ ꯍꯦꯟꯅ ꯁꯥꯒꯠꯂꯅꯤ ꯍꯥꯏꯕ꯫" ꯃꯩꯔꯥꯕ ꯈꯨꯝꯗꯦ꯫ ꯁꯣꯜꯗꯣ ꯂꯧꯊꯣꯛꯂꯕꯗꯤ ꯅꯥꯔꯤꯕꯒꯤ ꯃꯔꯝꯗꯣ ꯈꯪꯈꯤꯅꯤ ꯈꯟꯗꯨꯅ ꯂꯧꯊꯣꯛꯇꯦ꯫ ꯐꯃꯨꯡ ꯃꯆꯤꯗ ꯐꯝꯂꯝꯕ ꯅꯨꯄꯤꯗꯣ ꯈꯔ ꯑꯃꯨꯛ ꯅꯛꯅ ꯆꯪꯁꯤꯜꯂꯛꯂꯒ ꯍꯨꯃꯥꯡ ꯃꯔꯤꯛ ꯃꯔꯤꯛ ꯄꯛꯂꯕ ꯃꯁꯝꯗꯨꯗ ꯇꯞꯅ ꯇꯞꯅ ꯅꯥꯟꯊꯩ꯫ "ꯑꯇꯩ ꯀꯩꯗꯧꯔꯛꯎꯒꯦ? ꯀꯣꯛꯁꯤ ꯅꯝꯃꯨꯔꯥ? ꯅꯁꯥꯗꯣ ꯌꯥꯝ ꯅꯥꯔ ꯃꯥꯜꯂꯦ꯫ ꯍꯨꯃꯥꯡꯁꯨ ꯌꯥꯝ ꯊꯣꯛꯏ꯫ ꯗꯣꯛꯇꯔꯅꯗꯤ ꯅꯊꯟꯇ ꯂꯩꯍꯜꯂꯨ ꯍꯥꯏ꯫ ꯅꯪꯅ ꯁꯨꯃꯥꯏ ꯅꯥꯔꯗꯤ ꯑꯩ ꯇꯨꯝꯊꯕꯒ ꯉꯝꯃꯔꯣꯏ꯫" ꯍꯧꯖꯤꯛꯇ ꯃꯩꯔꯥꯕ ꯁꯨꯒꯠꯇꯨꯅ ꯆꯩꯅꯥ ꯈꯥꯡꯂꯝꯕꯗꯒꯤ ꯅꯨꯄꯤꯗꯨꯗ ꯌꯦꯡꯂꯛꯏ꯫ ꯌꯦꯛꯅꯕꯒꯤ ꯃꯆꯥꯅꯤ ꯈꯟꯅ ꯅꯛꯁꯤꯟꯅꯕ ꯉꯝꯗ꯭ꯔꯕꯤ ꯃꯍꯥꯛꯇꯣ, ꯃꯍꯥꯛ ꯑꯗꯨ ꯈꯛꯇꯅꯤ ꯉꯁꯤ ꯃꯥꯒ ꯆꯩꯅꯥ ꯈꯥꯡꯃꯤꯟꯅꯔꯤꯕ꯫ ꯍꯤꯞꯇꯨꯅ ꯂꯩꯔꯕꯗꯤ ꯍꯦꯟꯅ ꯁꯣꯟꯖꯤꯜꯂꯕꯣꯏ ꯅꯤꯡꯗꯨꯅ ꯃꯩꯔꯥꯕ ꯅꯝꯗꯅ ꯍꯧꯒꯠꯂꯤ꯫ ꯅꯨꯄꯤꯗꯨꯅ ꯃꯇꯦꯡ ꯄꯥꯡꯂꯒ ꯏꯔꯦꯟꯖꯅ ꯐꯝꯂꯤ꯫ ꯃꯥꯏꯊꯣꯡꯗꯣ ꯑꯗꯨꯃꯛ ꯁꯨꯒꯠ ꯁꯨꯒꯠꯅ ꯍꯥꯏꯔꯛꯏ, "ꯅꯪ ꯇꯨꯝꯃꯨꯔꯣ꯫ ꯂꯥꯏꯕ꯭ꯔꯦꯔꯤꯒ ꯊꯪꯅꯕ ꯀꯥ ꯃꯆꯥꯗꯣ ꯐꯃꯨꯡ ꯑꯃ ꯊꯥꯕꯅꯤ꯫ "ꯀꯔꯤꯅꯣ ꯃꯤ ꯑꯉꯥꯎꯕ ꯅꯪꯒꯤ ꯂꯣꯟꯗꯨꯕꯣ? ꯃꯥꯒꯤ ꯅꯨꯄꯥ ꯅꯥꯔꯒ ꯀꯔꯝꯕ ꯅꯨꯄꯤꯅ ꯅꯨꯡꯉꯥꯏꯅ ꯇꯨꯝꯅꯒꯦ? ꯅꯪꯒꯤ ꯁꯦꯕꯥ ꯇꯧꯗꯣꯏꯅꯦ, ꯑꯍꯤꯡꯒ ꯇꯨꯝꯃꯣꯏ ꯑꯩ꯫" "ꯂꯝ ꯍꯦꯟꯒꯅꯨ, ꯆꯠꯂꯣ꯫ ꯌꯨꯝꯗ ꯅꯪꯅ ꯂꯝ ꯄꯪꯍꯦꯟ ꯍꯦꯜꯂꯒ ꯗꯧꯁꯤꯅ ꯅꯣꯛꯄꯒꯤ ꯋꯥꯅꯤ꯫ ꯑꯩꯗꯤ ꯅꯣꯛꯅꯤꯡꯗꯦ꯫" ꯅꯨꯄꯤꯗꯨ ꯅꯣꯛꯊꯣꯔꯛꯏ꯫ "ꯃꯁꯥꯁꯦ ꯑꯁꯨꯛ ꯉꯝꯗ꯭ꯔꯁꯤꯐꯥꯎ ꯑꯩꯕꯨ ꯆꯩꯕ ꯆꯪꯂꯤ ꯃꯥꯜꯂꯦꯅꯦꯁꯦ꯫ ꯍꯥ, ꯑꯗꯨ ꯋꯥꯍꯩꯗꯨ ꯉꯥꯡꯒꯅꯨ, ꯍꯥ, ꯑꯗꯨ ꯊꯕꯛꯇꯣ ꯇꯧꯒꯅꯨ꯫ ꯃꯅꯦꯝ ꯐꯠꯇꯕꯤꯅ ꯄꯥꯝꯗꯕ ꯃꯃꯧ ꯑꯣꯠꯄꯁꯤ ꯃꯉꯥꯏ ꯃꯥꯅ ꯑꯩꯕꯨ ꯑꯣꯠꯂꯤꯕ꯫" ꯃꯩꯔꯥꯕ ꯑꯋꯥꯏ ꯑꯈꯨꯝ ꯇꯧꯅꯤꯡꯉꯛꯇ꯭ꯔꯦ꯫ ꯃꯀꯣꯛꯇꯨ ꯆꯤꯛꯂꯛꯇꯨꯅ ꯃꯃꯤꯠ ꯇꯞꯅ ꯎꯏꯁꯤꯜꯂꯤ꯫ ꯃꯇꯧꯗꯨ ꯉꯥꯏꯍꯥꯛ ꯌꯦꯡꯂꯝꯂꯒ ꯂꯥꯏꯖ ꯃꯩꯔꯥꯕꯒꯤ ꯃꯈꯨꯠ ꯅꯥꯝꯃꯗꯣ ꯇꯞꯅ ꯂꯥꯝꯗꯨꯅ ꯄꯥꯏꯔꯛꯂꯒ ꯁꯥꯒꯠꯂꯕ ꯈꯨꯕꯥꯛ ꯑꯗꯨꯒꯤ ꯃꯌꯥꯏꯗ ꯐꯤ ꯑꯃꯣꯟꯕꯗꯨꯅ ꯇꯞꯅ ꯇꯞꯅ ꯅꯥꯟꯕꯤ꯫ ꯋꯥꯔꯤꯁꯨ ꯇꯞꯅ ꯂꯤꯔꯛꯏ꯫ "ꯑꯩꯅ ꯏꯁꯥ ꯉꯝꯗꯕꯗ ꯑꯩꯈꯣꯏ ꯗꯗꯧꯅ ꯁꯨꯃꯥꯏꯅ ꯇꯧꯕꯤ꯫ ꯑꯩꯅ ꯅꯥꯕ ꯃꯇꯝꯗ ꯈ꯭ꯋꯥꯏꯗꯒꯤ ꯅꯤꯡꯁꯤꯡꯕꯁꯦ ꯑꯩꯈꯣꯏ ꯏꯃꯥꯒ ꯄꯥꯕꯨꯡꯒꯅꯤ꯫ ꯄꯥꯕꯨꯡꯗꯤ ꯅꯣꯡꯃꯇ ꯑꯩꯕꯨ ꯌꯦꯡꯗꯦ, ꯅꯥꯔꯁꯨ ꯏꯅꯥꯛꯇ ꯆꯪꯉꯛꯇꯦ꯫" ꯅꯨꯄꯥꯗꯣ ꯑꯃꯨꯛ ꯃꯃꯤꯠ ꯅꯝꯗꯅ ꯄꯥꯡꯍꯜꯂꯤ꯫ ꯍꯟꯗꯛꯃꯨꯛꯇꯤ ꯆꯩꯔꯛꯇꯦ, ꯁꯨꯛꯇꯨꯅꯁꯨ ꯌꯦꯡꯂꯛꯇꯦ, ꯌꯥꯝꯅ ꯃꯨꯟꯅ ꯌꯦꯡꯂꯛꯏ꯫ ꯅꯨꯄꯤꯗꯨ ꯃꯃꯤꯠ ꯈꯖꯤꯛ ꯀꯨꯠꯂꯝꯂꯦ, ꯆꯤꯝꯕꯥꯟ ꯉꯧꯔꯤ ꯉꯧꯔꯤ ꯇꯧꯏ꯫ ꯋꯥꯅ ꯋꯥꯅ ꯋꯥꯗꯕ ꯁꯥꯕ ꯃꯥꯏꯊꯣꯡ ꯑꯃ ꯎꯔꯕꯗ ꯃꯩꯔꯥꯕ ꯃꯥꯒꯤ ꯃꯈꯨꯠ ꯇꯩꯊꯣꯛꯂꯤꯕ ꯅꯨꯄꯤꯗꯨꯒꯤ ꯃꯈꯨꯠꯇꯣ ꯇꯞꯅ ꯄꯥꯏꯔꯛꯏ꯫ ꯏꯕꯦꯝꯃ ꯁꯅꯥ ꯅꯣꯛꯃꯤ ꯅꯣꯛꯃꯤ ꯌꯦꯡꯈꯠꯂꯤ꯫ "ꯑꯩꯅ ꯈꯨꯠ ꯄꯥꯏꯕꯁꯦ ꯍꯩꯅꯗ꯭ꯔꯕꯣ?" ꯈꯨꯝꯗꯦ, ꯋꯥꯍꯪ ꯑꯣꯏꯅ ꯍꯪꯂꯛꯏ꯫ "ꯅꯁꯥ ꯅꯨꯡꯉꯥꯏꯇꯕ꯭ꯔꯥ?" "ꯋꯥꯈꯜꯅ ꯑꯣꯏꯔꯝꯅꯤ꯫" "ꯀꯔꯤ ꯋꯥꯈꯜ?" "ꯅꯪ ꯅꯥꯔꯒ ꯑꯩꯕꯨ ꯋꯥꯈꯜ ꯅꯨꯡꯉꯥꯏꯈꯤꯗ꯭ꯔꯣ? ꯑꯗꯨꯅ ꯅꯪ ꯅꯥꯒꯅꯨ, ꯑꯩ ꯈꯠꯅ ꯍꯧꯐꯝ ꯂꯩꯇꯦ꯫" ꯍꯧꯖꯤꯛꯇꯗ ꯅꯨꯄꯥꯗꯨ ꯅꯣꯛꯂꯛꯏ꯫ ꯅꯣꯛꯄ ꯈꯛꯇꯃꯛ ꯅꯣꯛꯈꯤ꯫ ꯏꯕꯦꯝꯃ ꯁꯅꯥꯁꯨ ꯂꯨꯔꯛꯅ ꯌꯦꯡꯗꯨꯅ ꯍꯪꯂꯛꯏ꯫ "ꯁꯨꯃꯥꯏꯅ ꯅꯥꯕꯁꯦ ꯑꯩꯅ ꯅꯨꯡꯁꯤꯕ ꯃꯤ ꯌꯥꯝ ꯅꯤꯡꯁꯤꯡꯉꯤ ꯍꯥꯏꯅꯩ꯫ ꯅꯤꯡꯊꯦꯝ, ꯅꯪ ꯇꯣꯟꯗꯣꯟ ꯁꯅꯥ ꯅꯤꯡꯁꯤꯡꯕ꯭ꯔꯥ?" ꯃꯩꯔꯥꯕ ꯀꯥꯎꯊꯣꯛꯂꯨꯔꯦ꯫ ꯍꯧꯖꯤꯛꯇ ꯅꯤꯡꯁꯤꯡꯂꯛꯏ꯫ ꯃꯥꯒꯤ ꯃꯤꯅ ꯇꯝꯂꯛꯈꯤꯕꯅꯤ, ꯑꯋꯥꯠ ꯑꯄꯥ ꯍꯪꯕ ꯆꯠꯂꯨꯕꯗ ꯇꯣꯟꯗꯣꯟ ꯁꯅꯥꯕꯨ ꯎꯅꯕ ꯐꯪꯂꯛꯇꯦ, ꯄꯟꯈꯥꯏꯖꯝꯗꯁꯨ ꯂꯥꯛꯇꯦ ꯍꯥꯏꯕ ꯑꯆꯨꯝꯕ ꯄꯥꯎ ꯑꯃ ꯃꯥꯅ ꯇꯥꯈꯤ꯫ ꯑꯗꯨꯕꯨ ꯃꯇꯝꯒꯤ ꯑꯍꯣꯡꯕꯅ ꯉꯁꯤꯗꯤ ꯇꯣꯟꯕꯨ ꯃꯥꯒꯤ ꯋꯥꯈꯜꯗꯒꯤ ꯇꯞꯅ ꯇꯞꯅ ꯃꯃꯤ ꯁꯥꯝꯕ ꯍꯧꯔꯛꯂꯦ꯫ ꯐꯅ ꯀꯨꯏꯅ ꯋꯥꯈꯜ ꯑꯃꯗ ꯃꯪꯗꯨꯅ ꯂꯩꯔꯨꯏ꯫ ꯊꯕꯥꯛꯇ ꯀꯔꯤꯒꯨꯝꯕ ꯑꯃꯅ ꯂꯨꯝꯊꯔꯛꯄꯒꯨꯝ ꯇꯧꯔꯛꯏ꯫ ꯈꯜꯂꯝꯕ ꯋꯥꯈꯜꯗꯒꯤ ꯇꯥꯏꯕꯪ ꯐꯥꯎꯔꯛꯏ ꯃꯩꯔꯥꯕ꯫ ꯑꯗꯨꯕꯨ ꯃꯥꯅ ꯌꯦꯡꯊꯔꯛꯄꯗ ꯍꯧꯖꯤꯛꯇ ꯃꯅꯥꯛꯇ ꯐꯝꯂꯝꯕ ꯏꯕꯦꯝꯃ ꯁꯅꯥꯗꯣ ꯃꯥꯒꯤ ꯊꯕꯥꯛꯇ ꯉꯥꯊꯗꯨꯅ ꯇꯨꯝꯗꯨꯅ ꯂꯩꯔꯝꯂꯦ꯫ ꯍꯦꯛ ꯂꯥꯛꯄꯗꯒꯤ ꯀꯣꯏꯆꯦꯟ ꯆꯦꯜꯂꯒ ꯃꯊꯟꯗ ꯊꯕꯛ ꯄꯛꯆꯤꯟꯗ ꯆꯤꯜꯍꯟꯗꯨꯅ ꯂꯩꯔꯝꯕꯅꯤ꯫ ꯁꯣꯏꯗꯅ ꯋꯥꯔꯝꯂꯅꯤ ꯈꯪꯉꯤ꯫ ꯄꯨꯡ ꯌꯦꯡꯂꯨꯕꯗ 12 ꯂꯩꯁꯤꯜꯂꯝꯂꯦ꯫ ꯑꯗꯨꯕꯨ ꯃꯩꯔꯥꯕ ꯇꯨꯝꯂꯤꯕ ꯏꯕꯦꯝꯃ ꯁꯅꯥꯕꯨ ꯐꯤꯕꯝ ꯑꯗꯨꯗꯒꯤ ꯃꯆꯤ ꯂꯦꯡꯍꯟꯗꯦ, ꯃꯥꯁꯨ ꯂꯦꯡꯗꯦ꯫ ꯐꯅ ꯀꯨꯏꯅ, ꯌꯥꯝꯅ ꯀꯨꯏꯅ ꯑꯗꯨꯝꯅ ꯂꯩꯔꯝꯂꯕ ꯇꯨꯡ ꯁꯣꯔ ꯇꯞꯅ ꯍꯣꯟꯊꯔꯒ ꯂꯥꯏꯖꯕꯨ ꯐꯖꯅ ꯍꯤꯞꯍꯟꯒꯦ ꯍꯥꯏꯕꯒꯤ ꯚꯥꯞꯇ ꯃꯈꯨꯠꯇ ꯍꯥꯟꯅ ꯄꯥꯏꯔꯛꯏ꯫ ꯑꯗꯨꯕꯨ ꯅꯨꯄꯤꯗꯨꯗꯤ ꯃꯁꯥꯗꯣ ꯃꯩꯗꯒꯤꯁꯨ ꯍꯦꯟꯅ ꯁꯥꯗꯨꯅ ꯂꯩꯔꯝꯂꯦ꯫ ꯃꯩꯔꯥꯕ ꯈꯪꯌꯦꯡ ꯌꯦꯡꯉꯤ꯫ ꯃꯃꯥꯏ ꯃꯃꯤꯠ ꯂꯥꯏꯕꯛ ꯍꯥꯟꯅꯅ ꯅꯤꯝꯐꯨ ꯅꯤꯝꯐꯨꯝ ꯁꯥꯔꯝꯕꯒꯤ ꯈꯪꯁꯥ ꯁꯥꯒꯠꯂꯛꯈꯤꯕꯒꯨꯝ ꯃꯩ ꯍꯧꯗꯨꯅ ꯂꯩꯔꯝꯂꯦ꯫ ꯃꯇꯧꯗꯨꯗ ꯄꯥꯈꯠꯅ ꯐꯨꯛ ꯍꯧꯒꯠꯂꯒ ꯅꯨꯄꯤꯗꯨꯕꯨ ꯏꯔꯦꯟꯖꯅ ꯊꯝꯂꯝꯂꯒ ꯃꯥꯒꯤ ꯍꯩꯅꯖꯕ ꯗꯣꯛꯇꯔ ꯀꯧꯗꯨꯅ ꯌꯦꯡꯍꯜꯂꯤ꯫ ꯃꯁꯥ ꯁꯣꯟꯕꯅ ꯃꯔꯝ ꯑꯣꯏꯔꯒ ꯃꯩꯔꯥꯕꯒꯤ ꯑꯀꯟꯕ ꯂꯥꯏꯍꯧ ꯑꯗꯣ ꯂꯧꯅꯔꯦ꯫ ꯍꯤꯗꯥꯛ ꯈꯔ ꯊꯥꯔꯝꯂꯒ ꯏꯔꯦꯟꯖꯅ ꯄꯣꯊꯥꯍꯜꯂꯤ꯫ ꯑꯗꯨꯕꯨ ꯃꯩꯔꯥꯕꯗꯤ ꯑꯍꯤꯡ ꯇꯨꯝꯗ ꯃꯔꯝ ꯏꯈꯪ ꯈꯪꯗ ꯄꯥꯈꯠꯅ ꯆꯣꯡꯕ ꯃꯤꯍꯨꯜꯒ ꯋꯥꯖꯕꯒꯤ ꯃꯤꯠꯌꯦꯡꯅ ꯏꯕꯦꯝꯃ ꯁꯅꯥꯕꯨ ꯌꯦꯡꯗꯨꯅ ꯅꯣꯡꯉꯥꯜꯂꯛꯄ ꯉꯥꯏꯈꯤ꯫ "ꯌꯥꯝꯕꯨ, ꯀꯧꯕ ꯇꯥꯗꯕꯗꯨꯗ ꯍꯦꯛꯇ ꯆꯪꯖꯔꯛꯂꯦ꯫" ꯃꯩꯔꯥꯕ ꯒ꯭ꯌꯥꯟ ꯂꯥꯛꯏ꯫ ꯃꯥ ꯌꯥꯝ ꯊꯨꯅ ꯋꯥꯈꯜ ꯑꯃꯗ ꯃꯪꯂꯨꯔꯦ꯫ ꯉꯔꯥꯡ ꯑꯍꯤꯡ ꯏꯕꯦꯝꯃ ꯁꯅꯥꯒꯤꯗꯃꯛ ꯆꯣꯡꯈꯤꯕ ꯃꯥꯒꯤ ꯃꯤꯍꯨꯜꯗꯣ ꯉꯁꯤꯁꯨ ꯃꯅꯤꯜ ꯍꯟꯗ꯭ꯔꯤ꯫ ꯅꯨꯄꯥ ꯑꯗꯨꯅ ꯃꯅꯥꯛꯇ ꯂꯥꯡꯇꯛꯅꯅ ꯂꯦꯞꯂꯝꯕꯗꯣ ꯎꯕꯗ ꯄꯥꯈꯠꯂꯞ ꯍꯪꯉꯤ, "ꯀꯩꯗꯧꯔꯦ ꯄꯣꯏꯔꯩ? ꯅꯇꯩꯃꯁꯤ ꯃꯁꯥ ꯉꯝꯗꯦ ꯍꯥꯏꯕ꯭ꯔꯥ?" ꯄꯣꯏꯔꯩ ꯇꯞꯅ ꯅꯣꯛꯂꯒ ꯍꯥꯏꯔꯛꯏ, "ꯅꯠꯇꯦ ꯌꯥꯝꯕꯨꯡ, ꯁ꯭ꯀꯦꯠꯁ ꯌꯦꯛꯄ ꯅꯨꯄꯥꯗꯣ ꯂꯥꯛꯍꯧꯔꯦ, ꯃꯌꯥꯏ ꯀꯥꯗ ꯐꯝꯍꯧꯔꯦ꯫" ꯋꯥꯍꯩꯗꯨ ꯇꯥꯕꯗ ꯃꯩꯔꯥꯕ ꯍꯣꯏ ꯃꯥꯏ ꯍꯥꯏꯗ ꯐꯨꯛ ꯍꯧꯒꯠꯇꯨꯅ ꯄꯣꯏꯔꯩꯒꯤ ꯃꯥꯡ ꯊꯥꯗꯨꯅ ꯊꯣꯛꯈꯤ꯫ ꯑꯁꯦꯡꯕ ꯑꯃꯗꯤ ꯈꯪꯂꯅꯤ ꯍꯥꯏꯕꯒꯤ ꯑꯁꯥ ꯑꯃ ꯀꯣꯟꯗꯨꯅ ꯃꯈꯣꯏꯒꯤ ꯀꯥ ꯂꯥꯟꯗꯨꯅ ꯊꯣꯔꯛꯂꯦ꯫ ꯃꯤꯡꯁꯦꯜ ꯃꯃꯥꯡꯗ ꯐꯝꯗꯨꯅ ꯃꯁꯝ ꯍꯥꯠꯂꯝꯕ ꯏꯕꯦꯝꯃ ꯁꯅꯥꯅ ꯅꯣꯛꯃꯤ ꯅꯣꯛꯃꯤ ꯌꯦꯡꯂꯝꯃꯤ꯫ ꯇꯥꯟꯖꯥ ꯑꯗꯨꯒꯤ ꯏꯔꯥꯡꯗꯣ ꯃꯤꯠ ꯆꯥꯟꯅꯕ ꯉꯝꯗ ꯃꯩꯔꯥꯕ ꯃꯃꯥꯏ ꯉꯥꯡꯇꯛ ꯇꯧꯅ ꯀꯥ ꯑꯗꯣ ꯂꯥꯜꯂꯒ ꯆꯠꯈꯤ꯫ ꯄꯤꯛꯄꯗꯒꯤ ꯄꯤꯛꯄꯅꯤ, ꯑꯄꯤꯛꯄ ꯂꯩꯕꯥꯛꯅꯤ ꯀꯪꯂꯩꯄꯥꯛ꯫ ꯐꯨꯔꯨꯞ ꯄꯨꯟꯗꯦ ꯂꯣꯏꯂꯝꯅꯤ, ꯑꯗꯨꯒ ꯃꯥꯌꯣꯛꯅꯕ ꯌꯦꯛꯅꯕ ꯂꯩꯕꯥꯛ꯫ ꯅꯨꯃꯤꯠ ꯇꯥꯗꯦ ꯍꯥꯏꯅꯕ ꯑꯪꯒ꯭ꯔꯦꯖꯅꯤ꯫ ꯑꯗꯨꯕꯨ ꯍꯧꯈꯤꯕꯕꯨ ꯌꯦꯡꯂꯨꯔꯒ ꯅꯤꯡꯁꯤꯡꯂꯨꯕꯗ, ꯑꯊꯧꯕꯁꯤꯡꯗꯣ ꯃꯈꯣꯏꯒꯤ ꯆꯥꯔꯣꯜ ꯁꯨꯔꯣꯜꯅꯤ ꯍꯥꯏꯕꯗ ꯇꯧꯖ ꯁꯥꯔꯤꯁꯤ ꯌꯦꯡꯉꯨ ꯍꯥꯏꯕꯗꯤ ꯀꯅꯥꯅꯁꯨ ꯈꯜꯂꯝꯗꯦ꯫ ꯃꯅꯤꯄꯨꯔꯤꯒꯤ ꯏꯗ ꯆꯦꯜꯂꯤꯕ ꯏꯆꯦꯜ ꯈꯨꯗꯤꯡ ꯊꯧꯅꯥ ꯐꯕꯒꯤ, ꯂꯤꯡꯖꯦꯜ ꯈꯥꯕꯒꯤ, ꯃꯔꯩꯕꯥꯛ ꯅꯨꯡꯁꯤꯕꯒꯤ ꯆꯦꯜꯂꯤꯕ ꯏꯒꯤ ꯈꯣꯡꯖꯦꯜ ꯑꯗꯨꯇꯅꯤ ꯃꯔꯨ ꯑꯣꯏꯕ꯫ ꯃꯗꯨꯅ ꯊꯧꯅꯥ ꯐꯕꯒꯤ ꯃꯒꯨꯟꯗꯤ ꯃꯁꯥꯅ ꯃꯔꯣꯝꯗꯣꯝ ꯂꯦꯞꯀꯅꯤ꯫ ꯀꯅꯥꯅꯁꯨ ꯉꯛꯂꯨꯗꯦ꯫ ꯕ꯭ꯔꯤꯇꯤꯁꯀꯤ ꯃꯥꯌꯣꯛꯇ ꯂꯥꯟ ꯍꯧꯒꯅꯤ ꯁꯦꯝꯂꯤꯕ ꯃꯤꯇꯩꯁꯤꯡꯕꯨ ꯎꯕꯗ ꯀꯅꯥꯅꯁꯨ ꯉꯛꯂꯨꯗꯦ꯫ ꯌꯥꯝꯅ ꯐꯤꯡꯅ ꯊꯣꯔꯛꯇꯨꯅ ꯃꯌꯥꯏ ꯀꯥꯗ ꯆꯪꯂꯛꯏ꯫ ꯅꯨꯄꯥꯗꯨ ꯐꯝꯗꯨꯅ ꯌꯦꯛꯄ ꯍꯧꯔꯝꯂꯦ꯫ ꯕ꯭ꯔꯤꯇꯤꯁꯀꯤ ꯃꯤꯇꯤꯡꯗ ꯌꯥꯎꯔꯨꯕ ꯅꯨꯄꯥ ꯑꯗꯨꯅ ꯅꯥꯀꯟꯗ ꯂꯦꯞꯂꯒ ꯍꯥꯏꯔꯤ, "ꯃꯤ ꯉꯧꯏ꯫ ꯑꯄꯥꯕ ꯐꯤꯒꯤ ꯃꯔꯨꯝꯗ ꯂꯩꯔꯕꯁꯨ ꯃꯤ ꯉꯧꯏ ꯍꯥꯏꯕ ꯏꯔꯥꯏ ꯂꯥꯏꯅ ꯈꯪꯏ꯫ ꯃꯃꯥꯏ ꯈꯣꯏꯗꯥꯅꯔꯞ ꯇꯧꯅ ꯈꯗꯥꯡ ꯇꯨꯝꯃꯤ꯫ ꯆꯤꯝꯕꯥꯜꯗꯨ ꯏꯉꯥꯡ ꯉꯥꯡꯅ ꯌꯦꯛꯄꯅꯤꯅ ꯑꯁꯦꯡꯕ ꯁꯦꯞꯇꯨ ꯀꯔꯝ ꯇꯧꯔꯝꯒꯅꯤ ꯈꯪꯗꯦ꯫ ꯑꯗꯨꯒ ꯀꯥ ꯑꯗꯨꯗ ꯅꯝꯂꯝꯗꯕ ꯃꯅꯝ ꯑꯃ ꯃꯥ ꯍꯦꯛ ꯆꯪꯉꯛꯄꯒ ꯅꯝꯃꯤ꯫" ꯃꯩꯔꯥꯕ ꯈꯪꯍꯪ ꯍꯪꯉꯤ, "ꯀꯔꯤ ꯃꯅꯝ?" "ꯏꯪꯅ ꯅꯨꯡꯁꯤ꯫ ꯆꯟꯗꯜ ꯄꯥꯝꯕꯤꯒꯤ ꯃꯅꯝꯅꯤ꯫ ꯆꯥꯕꯗ ꯍꯥꯎꯒꯗꯕ ꯃꯥꯟꯕ ꯃꯑꯣꯡꯗ ꯌꯥꯝ ꯅꯨꯡꯁꯤꯕ ꯆꯟꯗꯜ ꯄꯥꯝꯕꯤ ꯃꯅꯝ꯫" ꯁ꯭ꯀꯦꯠꯆ ꯌꯦꯛꯑꯝꯕ ꯅꯨꯄꯥꯗꯨ ꯃꯈꯨꯠ ꯆꯞ ꯂꯦꯞꯄꯤ꯫ ꯑꯗꯨꯒ ꯃꯃꯤꯠꯇꯨꯅ ꯃꯩꯔꯥꯕꯗ ꯌꯦꯡꯂꯛꯏ꯫ ꯃꯥꯅ ꯃꯈꯨꯠ ꯂꯦꯞꯈꯤꯕꯗꯨ ꯎꯕꯗ ꯃꯌꯥꯝꯗꯨꯒꯤ ꯃꯤꯠꯌꯦꯡꯗꯣ ꯃꯉꯣꯟꯗ ꯇꯥꯔꯛꯂꯦ꯫ ꯅꯨꯄꯥꯗꯨ ꯃꯩꯔꯥꯕꯗ ꯌꯦꯡꯅ ꯌꯦꯡꯅ ꯍꯥꯏꯔꯛꯏ, "ꯑꯩ ꯁ꯭ꯀꯦꯠꯁꯤ ꯌꯦꯛꯄ ꯉꯝꯃꯣꯏ꯫" ꯄꯥꯏꯔꯩꯗꯨ ꯈꯪꯐꯤꯡ ꯐꯤꯡꯒꯠꯂꯛꯏ꯫ "ꯀꯔꯤ ꯕꯦꯕꯥꯔꯅꯣ ꯌꯥꯝꯕꯨꯡꯗ? ꯎꯁꯤꯠꯇꯕ꯭ꯔꯥ ꯅꯪ?" ꯅꯨꯄꯥꯗꯨ ꯄꯣꯏꯔꯩꯗ ꯑꯃꯨꯛ ꯑꯣꯟꯁꯤꯜꯂꯛꯏ꯫ "ꯂꯥꯏ ꯌꯦꯛꯄ ꯍꯥꯏꯕꯁꯤ ꯏꯁꯥꯅ ꯌꯦꯛꯅꯤꯡꯕꯒꯤ ꯏꯍꯨꯜ ꯌꯥꯎꯔꯛꯂꯒ ꯋꯥꯈꯜ ꯃꯨꯟꯅ ꯇꯧꯗꯨꯅ ꯌꯦꯛꯀꯗꯕꯅꯤ꯫ ꯌꯦꯛꯀꯗꯧꯔꯤꯕ ꯏꯁꯥꯅ ꯌꯦꯛꯅꯤꯡꯗ꯭ꯔꯕꯗꯤ ꯑꯁꯦꯡꯕ ꯃꯆꯨ ꯇꯥꯔꯣꯏ꯫ ꯑꯗꯨꯅ ꯑꯩ ꯌꯦꯛꯄ ꯉꯝꯃꯣꯏ꯫" ꯅꯨꯄꯥꯁꯤꯡꯗꯨ ꯁꯥꯎꯒꯠꯀꯦ ꯁꯥꯎꯒꯠꯀꯦ ꯇꯧꯏ, ꯑꯗꯨꯕꯨ ꯃꯩꯔꯥꯕ ꯁꯥꯎꯒꯠꯇꯦ꯫ ꯁ꯭ꯀꯦꯠꯆ ꯌꯦꯛꯄ ꯅꯨꯄꯥ ꯑꯗꯨꯗ ꯍꯥꯏꯐꯦꯠ ꯌꯦꯡꯂꯝꯃꯤ꯫ ꯐꯝꯂꯝꯕꯗꯒꯤ ꯍꯧꯒꯠꯂꯒ ꯃꯥꯒꯤ ꯃꯤꯁꯤꯡꯗꯨ ꯇꯥꯅꯕ ꯍꯥꯏꯔꯛꯏ, "ꯃꯌꯨꯝ ꯐꯥꯎ ꯊꯤꯟꯕꯤꯔꯨꯔꯣ꯫ ꯃꯆꯤꯟꯗꯤ ꯆꯦꯛꯁꯤꯟꯅ ꯃꯦꯜꯂꯝꯃꯨ꯫ ꯃꯥ ꯈꯛꯇꯔꯅꯦ? ꯑꯇꯩ ꯊꯤꯌꯨ꯫ ꯃꯅꯤꯄꯨꯔꯗ ꯁ꯭ꯀꯦꯠꯆ ꯌꯦꯛꯄ 100 ꯂꯩꯔꯕꯁꯨ 100ꯃꯛ ꯊꯤꯗꯨꯅ ꯄꯨꯔꯛꯎ꯫" ꯑꯁꯤ ꯍꯥꯏꯔꯝꯂꯒ ꯆꯠꯈꯤꯅꯕ ꯍꯣꯠꯅꯕꯅꯤ꯫ ꯑꯗꯨꯕꯨ ꯏꯁꯀꯦꯠ ꯁꯦꯛꯄ ꯅꯨꯄꯥ ꯑꯗꯨꯅ ꯈꯪꯍꯥꯏ ꯍꯥꯏꯔꯛꯏ, "ꯈꯪꯅꯤꯡꯂꯨꯅꯨ ꯅꯤꯡꯊꯦꯝ, ꯅꯪꯒꯤ ꯈꯪꯅꯤꯡꯕ ꯑꯗꯨꯅ ꯅꯣꯡꯃꯗꯤ ꯅꯪꯒꯤ ꯁꯤꯅꯕ ꯃꯔꯝ ꯑꯃ ꯑꯣꯏꯔꯛꯀꯅꯤ꯫ ꯅꯪꯒꯤꯗꯣ ꯀꯩꯁꯨ ꯅꯠꯇꯦ, ꯅꯁꯥꯅ ꯅꯁꯥꯒꯤ ꯃꯣꯡꯐꯝ ꯊꯤꯖꯔꯤꯕꯅꯤ꯫" ꯃꯩꯔꯥꯕ ꯍꯨꯠ ꯂꯩꯗꯨꯅ ꯌꯦꯡꯂꯛꯏ꯫ ꯑꯗꯨꯕꯨ ꯅꯨꯄꯥꯗꯨꯒꯤ ꯋꯥ ꯃꯈꯥ ꯇꯥꯔꯛꯄ ꯅꯪꯗ꯭ꯔꯤꯉꯩ ꯑꯗꯨꯋꯥꯏꯗ ꯂꯩꯔꯝꯕ ꯅꯨꯄꯥ ꯑꯃ ꯆꯪꯁꯤꯜꯂꯒ ꯐꯝꯂꯤꯕ ꯅꯨꯄꯥ ꯑꯗꯨꯕꯨ ꯈꯣꯡꯄꯥꯛꯅ ꯀꯥꯎꯊꯩ꯫ ꯂꯩꯃꯥꯏꯗ ꯇꯨꯗꯨꯅ ꯂꯩꯔꯐꯥꯎ ꯍꯟꯕ ꯂꯩꯇꯦ, ꯑꯃꯨꯛꯁꯨ ꯍꯟꯅ ꯍꯥꯏꯔꯛꯏ, "ꯅꯈꯣꯏꯒꯤ ꯀꯔꯤ ꯅꯇꯤꯛ ꯂꯩꯗꯅ ꯆꯥꯎꯈ꯭ꯔꯕ ꯑꯪꯒ꯭ꯔꯦꯖꯇ ꯂꯥꯟ ꯍꯧꯅꯤꯡꯂꯤꯕ? ꯅꯄꯥ ꯅꯄꯨ ꯐꯥꯎꯕ ꯑꯪꯒ꯭ꯔꯦꯖꯀꯤ ꯃꯤꯅꯥꯏ ꯑꯣꯏꯗꯨꯅ ꯈꯣꯡꯌꯥꯗ ꯊꯝꯂꯁꯤꯗ ꯅꯤꯡꯊꯦꯝ ꯏꯅꯤ ꯍꯥꯏꯗꯨꯅꯁꯨ ꯅꯪꯒꯨꯝꯕꯅ ꯀꯔꯤ ꯇꯧꯕ ꯉꯝꯗꯧꯔꯤꯕ? ꯅꯈꯣꯏꯅ ꯂꯥꯟ ꯍꯧꯔꯒ ꯑꯄꯪꯕ ꯄ꯭ꯔꯖꯥꯅ ꯁꯧꯒꯠꯇꯨꯅ ꯃꯅꯤꯄꯨꯔ ꯏꯔꯥꯡ ꯍꯧꯕ, ꯑꯗꯨꯒ ꯄ꯭ꯔꯖꯥ ꯁꯣꯛꯂꯒ ꯍꯦꯟꯅ ꯏꯔꯥꯡ ꯀꯟꯕ꯫ ꯁꯥꯍꯦꯕꯀ ꯅꯈꯣꯏꯒ ꯑꯃꯠꯇꯅꯤ, ꯅꯈꯣꯏꯁꯨ ꯅꯨꯄꯤ ꯃꯥꯡꯍꯟꯕꯗ ꯌꯥꯎꯕꯅꯤ꯫" ꯄꯣꯏꯔꯩ ꯑꯃꯨꯛ ꯄ꯭ꯔꯞ ꯄ꯭ꯔꯞ ꯆꯪꯁꯤꯜꯂꯒ ꯀꯥꯎꯁꯤꯜꯂꯤ꯫ "ꯌꯨꯝꯐꯝ ꯌꯥꯎꯗꯕ ꯋꯥꯗꯣ ꯉꯥꯡꯒꯅꯨ, ꯍꯤꯡꯅꯤꯡꯂꯗꯤ ꯅꯆꯤꯟꯗꯨ ꯇꯨꯃꯤꯟ ꯂꯩꯌꯨ꯫" ꯅꯨꯄꯥꯗꯨ ꯍꯟꯗꯦ, ꯂꯦꯞꯂꯤꯕ ꯃꯩꯔꯥꯕꯗ ꯌꯦꯡꯂꯒ ꯍꯟꯖꯤꯟꯅ ꯑꯃꯨꯛꯁꯨ ꯍꯥꯏꯔꯛꯏ, "ꯑꯩ ꯑꯪꯒ꯭ꯔꯦꯖꯀꯤ ꯃꯤ ꯅꯠꯇꯦ, ꯑꯗꯨꯕꯨ ꯑꯪꯒ꯭ꯔꯦꯖꯇ ꯂꯥꯟ ꯍꯧꯒꯅꯨ꯫ ꯅꯈꯣꯏꯅ ꯃꯔꯝ ꯑꯣꯏꯔꯒ ꯏꯍꯧ ꯂꯥꯡꯂꯤꯕꯁꯦ ꯅꯃꯤꯠꯇꯨ ꯎꯁꯤꯟꯗ꯭ꯔꯕꯁꯨ ꯋꯥꯈꯜꯗꯨ ꯃꯨꯟꯅ ꯈꯜꯂꯨ꯫" ꯄꯣꯏꯔꯩ ꯑꯃꯨꯛꯁꯨ ꯐꯨꯒꯦ ꯇꯧꯕꯗꯣ ꯅꯪꯍꯧꯗ꯭ꯔꯦ꯫ ꯃꯩꯔꯥꯕ ꯇꯞꯅ ꯆꯪꯁꯤꯜꯂꯛꯂꯒ ꯈꯨꯅꯤꯡ ꯅꯥꯝꯃ ꯀꯥꯡꯂꯒ ꯅꯤꯡꯒꯥꯡ ꯐꯝꯊꯔꯛꯏ꯫ ꯈꯣꯟ ꯋꯥꯡꯈꯠꯇꯦ, ꯏꯇꯞ ꯇꯞꯅ ꯍꯥꯏꯔꯛꯏ, "ꯂꯥꯟ ꯄꯥꯝꯕ ꯃꯩꯇꯩ, ꯏꯔꯥꯡ ꯄꯥꯝꯕ ꯃꯩꯇꯩ, ꯑꯗꯨꯒꯨꯝꯕ ꯃꯅꯤꯄꯨꯔꯤ ꯑꯃꯠꯇ ꯃꯅꯤꯄꯨꯔꯗ ꯂꯩꯇꯕꯅꯤ꯫ ꯑꯗꯨꯕꯨ ꯏꯕꯨꯡꯉꯣ, ꯃꯤꯅ ꯍꯤꯡꯂꯤꯁꯤ ꯀꯔꯤꯒꯤꯅꯣ ꯈꯪꯕ꯭ꯔꯥ? ꯃꯗꯨꯒꯤ ꯄꯥꯎꯈꯨꯝ ꯃꯤ ꯑꯃꯒ ꯑꯃꯒ ꯈꯦꯠꯅꯩ꯫ ꯑꯗꯨꯕꯨ ꯅꯁꯥꯒꯤ ꯑꯥꯏꯗꯦꯟꯇꯤꯇꯤ ꯈꯪꯗꯅ ꯍꯤꯡꯕ ꯃꯩꯇꯩ, ꯍꯧꯔꯛꯐꯝ ꯈꯪꯗꯕ ꯃꯤꯑꯣꯏꯕ, ꯏꯇꯤꯍꯥꯁ ꯃꯥꯡꯈ꯭ꯔꯕ ꯃꯩꯇꯩ, ꯅꯨꯄꯤ ꯑꯉꯥꯡ ꯉꯥꯛꯄ ꯉꯝꯗꯕ ꯃꯩꯇꯩ, ꯑꯗꯨꯒꯨꯝꯕ ꯃꯅꯤꯄꯨꯔꯤ ꯑꯣꯏꯅ ꯍꯤꯡꯒꯗꯕꯒꯤ ꯁꯔꯨꯛ ꯑꯩ ꯅꯣꯛꯅ ꯅꯣꯛꯅ ꯀꯪꯂꯥ ꯃꯃꯥꯡꯗ ꯊꯧꯔꯤ ꯌꯥꯟꯗꯨꯅ ꯁꯤꯒꯦ꯫" ꯁꯤ ꯍꯥꯏꯔꯝꯗꯨꯅ ꯐꯝꯂꯝꯕꯗꯒꯤ ꯄꯨꯛ ꯍꯧꯒꯠꯈ꯭ꯔꯦ꯫ ꯑꯗꯨꯕꯨ ꯀꯔꯤ ꯄꯦꯟꯗꯕ ꯂꯩꯕꯅꯅꯣ, ꯅꯨꯄꯥꯗꯣ ꯑꯃꯨꯛꯁꯨ ꯍꯥꯏꯔꯛꯏ, ꯈꯣꯟꯖꯦꯜꯗꯨ ꯋꯥꯎꯔꯞꯅ, "ꯅꯈꯣꯏꯅ ꯃꯔꯥꯏ ꯆꯥꯏꯊꯔꯛꯇ꯭ꯔꯤꯐꯥꯎ ꯂꯩꯕꯥꯛꯁꯤꯗ ꯁꯥꯟꯇꯤ ꯂꯩꯕꯗꯤ ꯑꯣꯏꯊꯣꯛꯇꯕꯅꯤ꯫ ꯅꯈꯣꯏꯕꯨ ꯑꯪꯒ꯭ꯔꯦꯖꯅ ꯈꯨꯗꯨꯝ ꯆꯟꯈꯤꯕꯗꯨꯅꯤ ꯄꯥꯝꯂꯤꯕ꯫ ꯅꯈꯣꯏꯒꯤ ꯄꯥꯡꯒꯜ ꯁꯣꯟꯊꯔꯛꯅꯕ, ꯊꯧꯅꯥ ꯍꯜꯂꯛꯅꯕ꯫ ꯅꯪꯒꯤ ꯅꯨꯄꯤꯗꯣ ꯑꯪꯒ꯭ꯔꯦꯖꯅ ꯃꯐꯤ ꯃꯨꯜꯂꯒ ꯈꯣꯡꯒꯣꯏꯅꯔꯒ ꯃꯤꯍꯥꯠ ꯊꯤꯅ ꯍꯥꯠꯈ꯭ꯔꯕꯗꯇ ꯅꯪꯒꯤ ꯅꯥꯄꯜ ꯃꯥꯡꯒꯅꯤ꯫ ꯃꯗꯨꯃꯛ ꯊꯣꯛꯄ ꯑꯣꯏꯁꯅꯨ꯫" ꯅꯪꯍꯧꯗꯦ ꯄꯣꯏꯔꯩ꯫ ꯅꯨꯄꯥꯗꯨꯗ ꯈꯨꯠ ꯊꯥꯕ ꯅꯪꯍꯧꯗꯦ꯫ ꯍꯧꯒꯠꯇꯨꯅ ꯂꯦꯞꯈ꯭ꯔꯕ ꯅꯨꯄꯥ ꯑꯗꯨ ꯐꯛꯂꯥꯡ ꯀꯥꯆꯤꯟꯗ ꯉꯥꯔꯒ ꯊꯝꯂꯤꯕ ꯃꯥꯒꯤ ꯒꯣꯜꯐ ꯁ꯭ꯇꯤꯛꯇꯨ ꯄꯥꯏꯗꯨꯅ ꯆꯪꯁꯤꯜꯂꯛꯂꯒ ꯂꯩꯃꯥꯏꯗ ꯇꯨꯗꯨꯅ ꯂꯩꯔꯤꯕ ꯅꯨꯄꯥ ꯑꯗꯨꯗ ꯑꯣꯟꯁꯤꯜꯂꯒ ꯃꯃꯥꯏ ꯃꯃꯤꯠ ꯈꯪꯗꯅ ꯁꯥꯐꯨ ꯀꯟꯅ ꯀꯟꯊꯠꯂꯤ꯫ ꯑꯗꯨ ꯈꯛꯇꯅꯤ꯫ ꯑꯗꯨꯕꯨ ꯋꯥꯟꯊꯔꯤꯕ꯭ꯔꯥ ꯅꯠꯇ꯭ꯔꯒ ꯁꯤꯔꯕ꯭ꯔꯥ? ꯈꯨꯗꯛꯇ ꯏꯅ ꯄꯨꯡꯂꯨꯞ ꯂꯨꯞꯇꯨꯅ ꯍꯥꯏꯊꯈ꯭ꯔꯦ꯫ ꯑꯁꯥꯎꯕꯅ ꯃꯩꯔꯥꯕꯕꯨ ꯐꯥꯖꯤꯜꯂꯒ ꯊꯝꯂꯤꯉꯩ ꯊꯣꯡꯖꯤꯜꯗꯒꯤ ꯑꯍꯧꯕ ꯈꯣꯟꯖꯦꯜ ꯑꯃ ꯇꯥꯔꯛꯂꯕꯗ ꯈꯪꯌꯦꯡ ꯌꯦꯡꯂꯛꯏ ꯑꯁꯥꯎꯕ ꯃꯥꯏꯊꯣꯡ ꯑꯃꯗ꯫ ꯑꯗꯨꯕꯨ ꯃꯈꯣꯏꯅ ꯋꯥꯔꯤ ꯁꯥꯔꯤꯉꯩ ꯍꯤꯡꯒꯣꯜꯗ ꯊꯣꯛꯂꯒ ꯍꯪꯒꯥꯝ ꯍꯦꯛꯂꯨꯒꯅꯤ ꯆꯠꯈꯤꯕ ꯅꯨꯄꯤꯗꯣ ꯍꯦꯛꯂꯛꯄ ꯍꯪꯒꯥꯝꯗꯨꯒ ꯍꯥꯞꯂꯛꯄ ꯊꯨꯝꯃꯣꯛ ꯑꯗꯨꯒ ꯄꯨꯟꯅ ꯂꯩꯃꯥꯏꯗ ꯊꯥꯗꯗꯨꯅ ꯃꯥꯕꯨ ꯀꯤꯅ ꯌꯦꯡꯂꯝꯃꯤ꯫ ꯁꯛꯇꯝꯗꯨ ꯎꯕꯗ ꯃꯥꯏꯊꯣꯡꯗ ꯂꯩꯔꯝꯕ ꯃꯩꯔꯥꯕꯒꯤ ꯑꯁꯥꯎꯕ ꯇꯞꯅ ꯇꯞꯅ ꯃꯃꯤ ꯁꯥꯝꯈꯤ꯫ ꯏꯅ ꯂꯨꯞꯇꯨꯅ ꯇꯥꯗꯨꯅ ꯂꯩꯔꯤꯕ ꯅꯨꯄꯥ ꯑꯗꯨꯗ ꯑꯃꯨꯛ ꯌꯦꯡ, ꯏ ꯇꯩꯔꯕ ꯁ꯭ꯇꯤꯛ ꯄꯥꯏꯗꯨꯅ ꯂꯦꯞꯂꯤꯕ ꯃꯩꯔꯥꯕꯗ ꯑꯃꯨꯛ ꯌꯦꯡ, ꯃꯄꯤ ꯏꯔꯥ ꯆꯦꯜꯂꯛꯂꯦ꯫ ꯑꯀꯤꯕꯅ ꯃꯤꯠꯌꯦꯡ ꯑꯗꯣ ꯂꯥꯡꯒꯣꯏ ꯆꯟꯁꯤꯜꯂꯛꯂꯦ꯫ ꯑꯗꯨꯒꯨꯝꯂꯕ ꯃꯥꯏꯊꯣꯡ, ꯑꯗꯨꯒꯨꯝꯂꯕ ꯃꯤꯠꯌꯦꯡ ꯄꯨꯝꯅꯃꯛ ꯎꯔꯨꯕꯗ ꯃꯩꯔꯥꯕꯒꯤ ꯊꯃꯣꯏꯗ ꯈꯥꯔꯝꯕ ꯅꯟꯗꯔꯥꯖꯀꯤ ꯃꯆꯥ ꯏꯕꯦꯝꯃꯅꯤ ꯍꯥꯏꯕ ꯋꯥꯡꯂꯕ ꯄꯜ, ꯄꯜ ꯑꯗꯨꯕꯨ ꯈꯥꯔꯝꯕ ꯂꯩꯉꯣꯏ ꯁꯦꯛꯇ ꯈꯔ ꯈꯔ ꯇꯞꯅ ꯇꯞꯅ ꯀꯤꯟꯊꯕ ꯍꯧꯔꯛꯂꯦ, ꯃꯁꯥ ꯐꯥꯎꯕ ꯇꯥꯛꯂꯝꯗꯅ꯫ ꯁꯛ ꯎꯗꯕ ꯊꯣꯡ ꯀꯌꯥ ꯇꯞꯅ ꯇꯞꯅ ꯍꯥꯡꯗꯣꯔꯛꯏ꯫ ꯀꯥ ꯈꯨꯗꯤꯡ ꯆꯪꯗꯨꯅ ꯌꯦꯡꯕꯗ ꯏꯍꯥꯡ ꯍꯥꯡꯂꯝꯃꯤ꯫ ꯀꯔꯤꯁꯨ ꯂꯩꯔꯝꯗꯦ꯫ ꯊꯃꯣꯏꯗꯗꯤ ꯐꯥꯎꯏ, ꯑꯃꯒ ꯑꯃꯒ ꯂꯝꯕꯤ ꯐꯥꯎꯅꯕꯒꯨꯝ꯫ ꯃꯔꯝ ꯂꯩꯇꯕ ꯃꯔꯥꯜ ꯀꯌꯥ ꯑꯃꯅ ꯑꯃꯗ ꯄꯤꯅꯩ꯫ ꯀꯥ ꯈꯨꯗꯤꯡ ꯃꯔꯥꯜ ꯂꯩꯔꯝꯗꯦ꯫ ꯋꯥꯈꯜ ꯇꯥꯔꯛꯄ ꯃꯤꯀꯨꯞꯇ ꯀꯥ ꯑꯗꯨꯕꯨ ꯊꯣꯡ ꯍꯥꯡꯗꯣꯛꯂꯨꯕ ꯃꯍꯥꯛ ꯑꯗꯨꯅ ꯃꯔꯥꯜ ꯑꯣꯏꯍꯧꯏ꯫ ꯃꯁꯤ ꯑꯣꯏꯔꯝꯂꯅꯤ ꯋꯥꯔꯤ ꯑꯗꯨꯒꯤ ꯄꯣꯠꯂꯣꯏꯗꯣ꯫ ꯍꯟꯗꯛ ꯅꯣꯡꯃ ꯅꯤꯅꯤ ꯃꯣꯅꯥꯅ ꯃꯥꯕꯨ ꯎꯔꯒ ꯏꯁꯥꯎ ꯁꯥꯎꯕꯒꯤ ꯃꯑꯣꯡꯁꯤꯗ ꯂꯤꯑꯣꯗ ꯅꯨꯡꯉꯥꯏꯖꯗꯕꯅꯤ꯫ ꯃꯈꯣꯏ ꯑꯅꯤ ꯏꯔꯦꯟꯖꯅ ꯋꯥꯔꯤ ꯁꯥꯕ ꯐꯪꯗꯦ꯫ ꯃꯣꯅꯥꯅ ꯃꯥꯒꯤ ꯂꯩ ꯌꯣꯟꯐꯝꯗꯨꯗꯒꯤ ꯂꯦꯡꯗꯕꯅ ꯂꯤꯑꯣꯁꯨ ꯃꯗꯨꯗ ꯂꯥꯛꯇꯨꯅ ꯂꯩꯕꯅꯤ꯫ ꯉꯁꯤꯁꯨ ꯍꯥꯏꯅ ꯍꯥꯏꯅ ꯑꯅꯤꯗꯣ ꯃꯔꯩ ꯌꯦꯠꯅꯔꯤ꯫ "ꯅꯪꯅ ꯑꯩ ꯎꯔꯒ ꯀꯣꯏꯆꯦꯟ ꯆꯦꯜꯂꯤꯁꯦ ꯀꯔꯤꯒꯤꯅꯣꯕ? ꯑꯩꯅ ꯅꯍꯥꯟ ꯃꯥꯏꯕꯤ ꯌꯦꯡꯕ ꯄꯨꯔꯨꯕꯒꯤ ꯄꯩꯔꯤꯔꯕ ꯅꯪꯒꯤꯁꯦ? ꯃꯤ ꯍꯥꯏꯁꯦ ꯅꯨꯡꯇꯤꯒꯤ ꯋꯥ ꯉꯥꯡꯅꯤꯡꯂꯒ ꯂꯩꯇꯕꯅꯦ꯫ ꯑꯃꯨꯛꯁꯨ ꯃꯤ ꯄꯨꯅꯤꯡꯗꯕ, ꯀꯔꯤꯁꯨ ꯇꯧꯅꯤꯡꯗꯕ ꯃꯇꯝ ꯂꯩ꯫ ꯅꯪꯅ ꯄꯔꯁꯅꯦꯜꯂꯤ ꯂꯧꯔꯒ ꯅꯦꯒꯦꯇꯤꯚ ꯁꯦꯟꯁꯇ ꯄꯨꯊꯣꯛꯄꯅꯦ꯫ ꯑꯩ ꯀꯔꯤꯁꯨ ꯇꯧꯗꯦ꯫" ꯂꯤꯑꯣꯗꯨ ꯌꯥꯗꯦ, ꯑꯉꯝ ꯇꯥꯟꯗꯨꯅ ꯈꯨꯝꯃꯤ꯫ "ꯃꯔꯝ ꯂꯩꯇꯅ ꯍꯦꯛꯇ ꯇꯧꯕ ꯌꯥꯕ ꯅꯠꯇꯦ꯫ ꯃꯪꯗ ꯚꯨꯠ ꯎꯕ ꯐꯔꯦ, ꯋꯥꯈꯜꯁꯦ ꯈꯔ ꯅꯨꯡꯉꯥꯏꯔꯝꯕꯅꯤ꯫ ꯅꯪꯅ ꯑꯃꯨꯛ ꯅꯝꯗꯅ ꯉꯥꯎꯍꯟꯗꯣꯔꯤ꯫" ꯍꯟꯗꯛꯃꯨꯛꯇꯤ ꯃꯣꯅꯥ ꯇꯦꯕꯜ ꯇꯩꯊꯣꯛꯂꯝꯕꯗꯒꯤ ꯆꯞ ꯂꯦꯞꯂꯒ ꯍꯪꯂꯛꯏ, "ꯅꯪꯅ ꯅꯨꯄꯤꯗꯨ ꯎꯕꯗꯨ ꯀꯗꯥꯏꯗꯅꯣ?" "ꯌꯥꯏꯐꯕ ꯍꯣꯏꯒꯤ ꯑꯆꯥꯄꯣꯠ ꯆꯥꯐꯝꯗꯨꯗ ꯐꯝꯂꯝꯕꯗꯣ ꯎꯕꯅꯤ꯫ ꯀꯔꯤꯒꯤꯅꯣ ꯑꯗꯨ ꯍꯪꯂꯤꯕꯣ?" "ꯀꯪꯂꯥ ꯄꯦꯂꯦꯁꯇ ꯆꯪꯈꯤꯕꯗꯤ ꯎꯗꯦꯀꯣ?" ꯂꯤꯑꯣ ꯑꯃꯨꯛꯁꯨ ꯁꯣꯛꯆꯤꯜꯂꯒ, "ꯎꯗꯦ ꯃꯤ, ꯀꯔꯤꯅꯣ? ꯅꯨꯃꯤꯠꯇꯨꯗꯒꯤ ꯎꯖꯒꯦ ꯐꯪꯗ꯭ꯔꯕꯅꯤ꯫ ꯌꯥꯝ ꯐꯥꯎꯕ ꯚꯨꯠ ꯑꯣꯏꯗꯣꯏꯅꯤ ꯃꯗꯨ꯫" "ꯃꯥꯕꯨ ꯎꯕ ꯀꯅꯥ ꯀꯅꯥ ꯂꯩ?" ꯂꯤꯑꯣ ꯁꯣꯔ ꯇꯞꯅ ꯍꯣꯟꯊꯩ꯫ "ꯑꯍꯥꯟꯕ ꯎꯕꯗꯤ ꯔꯣꯕꯔꯠꯅꯤ꯫ ꯃꯥꯁꯨ ꯒ꯭ꯌꯥꯟ ꯃꯦꯟ ꯇꯥꯍꯧꯗꯅ ꯎꯕꯖꯥꯠꯅꯤ꯫ ꯃꯊꯪꯗꯅ ꯑꯩꯅꯤ꯫ ꯑꯩꯅ ꯍꯦꯟꯅ ꯉꯥꯎꯖꯈ꯭ꯔ ꯃꯥꯜꯂꯦ꯫ ꯃꯪꯗꯒ ꯂꯥꯛꯇꯅ ꯇꯝꯅꯗꯅ ꯂꯩꯔꯦ꯫ ꯃꯊꯪꯗꯅ ꯃꯩꯔꯥꯕꯅꯤ, ꯅꯤꯡꯊꯦꯝꯗꯣ꯫ ꯃꯥꯁꯨ ꯎꯏ ꯍꯥꯏ꯫ ꯅꯣꯡꯃ ꯈꯛꯇꯅꯤꯅ ꯃꯇꯨꯡꯗꯗꯤ ꯑꯃꯨꯛ ꯎꯈꯤꯗ꯭ꯔꯦ꯫" "ꯍꯥꯏꯔꯤꯁꯤꯅꯗꯤ ꯅꯈꯣꯏ ꯈꯛꯇ ꯎꯕꯅꯤꯅꯦ꯫" ꯂꯤꯑꯣ ꯃꯀꯣꯛ ꯇꯞꯅ ꯅꯣꯝꯂꯒ ꯁꯣꯔ ꯑꯁꯥꯡꯕ ꯑꯃ ꯍꯣꯟꯊꯩ꯫ "ꯀꯣꯏꯟꯁꯤꯗꯦꯟꯁ ꯑꯣꯏꯔꯝꯕꯁꯨ ꯌꯥꯏ꯫ ꯑꯗꯨꯗ ꯅꯨꯄꯤꯗꯨꯅ ꯊꯑꯣꯏꯅ ꯎꯍꯟꯕ ꯑꯃ ꯌꯥꯎꯔꯤ꯫ ꯑꯩꯗꯤ ꯁꯨꯝꯕ ꯃꯊꯥ ꯁꯥꯕ ꯋꯥꯈꯜꯁꯤ ꯈꯟꯅꯤꯡꯗꯦ꯫ ꯑꯗꯨꯅ ꯃꯊꯥ ꯁꯥꯒꯗꯕ ꯑꯣꯏꯔꯗꯤ ꯅꯥ ꯑꯃꯗ ꯇꯥꯔꯒ ꯑꯃꯗ ꯐꯥꯎꯗꯣꯛꯍꯜꯂꯤ꯫ ꯑꯗꯨꯅ ꯅꯨꯄꯤꯁꯤꯃꯁꯨ ꯃꯤꯠ ꯅꯥꯝꯃꯅ ꯎꯔꯒ ꯅꯥꯝꯃꯅ ꯂꯪꯊꯣꯛꯈ꯭ꯔꯦ꯫" ꯋꯥꯍꯩꯗꯨꯗ ꯃꯣꯅꯥ ꯅꯣꯛꯂꯛꯏ꯫ ꯃꯥꯁꯨ ꯃꯇꯤꯟꯗꯣ ꯇꯞꯅ ꯌꯣꯠꯊꯔꯒ ꯍꯥꯏꯔꯛꯏ, "ꯑꯩ ꯅꯪꯕꯨ ꯏꯒꯅꯣꯔ ꯇꯧꯕ ꯅꯠꯇꯦ꯫ ꯍꯟꯗꯛꯁꯦ ꯑꯩ ꯏꯃꯥꯕꯨ ꯌꯥꯝ ꯅꯤꯡꯁꯤꯡꯉꯤ꯫ 5 ꯗꯦꯖꯀꯤ ꯃꯃꯥꯡꯗ ꯇꯦꯂꯤꯒ꯭ꯔꯥꯝ ꯑꯃ ꯌꯧꯔꯛꯏ꯫ ꯏꯃꯥꯒꯤꯅꯤ, ꯃꯥ ꯀꯜꯀꯇꯥꯗ ꯂꯩ ꯍꯥꯏ꯫" ꯂꯤꯑꯣꯁꯨ ꯋꯥꯔꯤ ꯃꯈꯥ ꯈꯪꯅꯤꯡꯗꯨꯅ ꯌꯦꯡꯂꯛꯏ꯫ ꯃꯣꯅꯥ ꯑꯃꯨꯛꯁꯨ ꯅꯨꯡꯉꯥꯏꯇꯅ ꯈꯨꯝꯃꯤ, "ꯑꯩꯅ ꯄꯤꯛꯂꯤꯉꯩꯗ ꯏꯃꯥꯒ ꯕꯕꯥꯒ ꯗꯤꯚꯣꯔꯁ ꯇꯧꯈ꯭ꯔꯦ꯫ ꯃꯈꯣꯏ ꯑꯅꯤ ꯁꯦꯄꯔꯦꯠ ꯑꯣꯏꯅ ꯂꯩ꯫ ꯑꯩꯗꯤ ꯕꯕꯥꯒ ꯂꯩꯍꯧꯏ꯫ ꯑꯩꯒꯤ ꯏꯅꯥꯎꯅꯨꯄꯤꯅ ꯏꯃꯥꯒꯤ ꯇꯨꯡ ꯏꯟꯈ꯭ꯔꯦ꯫ ꯏꯃꯥꯗꯣ ꯃꯔꯛ ꯃꯔꯛ ꯎꯅꯔꯝꯃꯤ, ꯑꯗꯨꯕꯨ ꯑꯩꯅ ꯃꯅꯤꯄꯨꯔꯗ ꯂꯥꯛꯄꯗꯒꯤ ꯏꯃꯥꯕꯨ ꯎꯕ ꯐꯪꯗ꯭ꯔꯦ꯫" ꯂꯤꯑꯣ ꯉꯥꯏꯍꯥꯛ ꯇꯨꯃꯤꯟ ꯂꯩꯔꯝꯂꯒ ꯈꯨꯝꯃꯤ, "ꯀꯜꯀꯇꯥꯗ ꯂꯩ ꯍꯥꯏꯕꯗꯥꯏ? ꯅꯪꯅ ꯆꯠꯂꯒ ꯎꯅꯕꯁꯨ ꯌꯥꯏꯗꯅ꯫" "ꯑꯗꯨꯅꯤ ꯑꯩꯒꯤ ꯑꯋꯥꯕ꯫ ꯀꯜꯀꯇꯥ ꯆꯠꯅꯕ ꯄꯩꯁꯥ ꯑꯩꯉꯣꯟꯗ ꯂꯩꯇꯦ꯫ ꯆꯠꯃꯤꯟꯅꯅꯕ ꯃꯤꯁꯨ ꯂꯩꯇꯦ꯫ ꯑꯩ ꯏꯊꯟꯇ ꯃꯐꯝꯗꯨꯗ ꯀꯔꯤꯁꯨ ꯈꯪꯂꯣꯏ꯫" ꯍꯧꯖꯤꯛꯇꯗ ꯂꯤꯑꯣ ꯅꯣꯛꯊꯣꯔꯛꯏ꯫ "ꯑꯗꯨꯕꯨ ꯋꯥ ꯑꯣꯏꯅ ꯍꯦꯛ ꯇꯧꯔꯗꯅ꯫ ꯄꯩꯁꯥꯒꯤ ꯋꯥꯔꯨꯅꯨ꯫ ꯆꯠꯃꯤꯟꯅꯅꯕ ꯃꯤꯗꯨꯅ ꯑꯃꯨꯛꯀ ꯍꯦꯟꯅ ꯋꯥꯔꯨꯔꯅꯨ꯫ ꯅꯪꯅ ꯆꯠꯅꯤꯡꯕ ꯅꯨꯃꯤꯠꯇꯨ ꯈꯛ ꯑꯩꯉꯣꯟꯗ ꯍꯥꯏꯔꯒ ꯂꯣꯏꯔꯦ꯫" ꯃꯣꯅꯥꯗꯨ ꯂꯨꯔꯛꯅ ꯌꯦꯡꯂꯛꯏ꯫ ꯂꯤꯌꯣꯗꯣ ꯋꯥ ꯃꯈꯥ ꯇꯥꯖꯒꯦ ꯇꯧꯕꯅꯤ, ꯑꯗꯨꯕꯨ ꯅꯨꯄꯤꯗꯨꯗ ꯔꯣꯃꯥꯟꯁ ꯇꯧꯁꯤꯟꯒꯦ ꯃꯇꯥꯒꯨꯝ ꯅꯣꯛꯇꯨꯅ ꯋꯥ ꯑꯃ ꯍꯥꯏꯒꯦ ꯇꯧꯕꯒ ꯈꯪꯄ꯭ꯔꯦꯛ ꯈꯪꯅ ꯐꯝꯂꯝꯕꯗꯩ ꯍꯧꯒꯠꯂꯛꯏ꯫ ꯂꯩ ꯌꯣꯟꯐꯝ ꯑꯗꯨꯒꯤ ꯃꯔꯨꯝꯗꯒꯤ ꯃꯁꯝ ꯑꯃꯨꯕꯗꯨ ꯃꯃꯥꯏ ꯇꯪꯈꯥꯏ ꯑꯃ ꯈꯨꯝꯗꯨꯅ ꯅꯣꯟꯊꯗꯨꯅ ꯀꯞꯂꯤ ꯀꯞꯂꯤ ꯊꯣꯔꯛꯏ꯫ ꯃꯣꯅꯥꯗ ꯍꯥꯏꯐꯦꯠ ꯌꯦꯡꯂꯝꯂꯒ ꯆꯨꯝꯗ꯭ꯔꯤꯡ ꯑꯗꯨꯝ ꯆꯠꯈ꯭ꯔꯦ꯫ ꯂꯤꯌꯣꯒꯤ ꯃꯤꯍꯨꯜ ꯆꯦꯟꯈꯠꯈꯤꯕ ꯃꯇꯧꯗꯨꯗ ꯃꯣꯅꯥ ꯅꯣꯛꯂꯒ ꯍꯥꯏꯔꯛꯏ, "ꯁꯦꯅꯨꯅꯦꯍꯦ ꯅꯪꯁꯨ, ꯃꯌꯨꯝꯗ ꯈꯠꯅꯩ ꯍꯥꯏꯌꯦ, ꯑꯗꯨꯅ ꯑꯩꯒꯤ ꯅꯥꯛꯇ ꯄꯥꯎ ꯇꯝꯕꯅꯤ꯫ ꯅꯪ ꯂꯥꯛꯄ ꯎꯕꯗꯨꯗ ꯏꯀꯥꯏꯅ ꯃꯅꯨꯡ ꯂꯩꯕꯅꯤ꯫" ꯋꯥꯍꯩꯗꯨꯗ ꯂꯤꯌꯣ ꯁꯣꯔ ꯇꯞꯅ ꯍꯣꯟꯊꯔꯒ ꯑꯃꯨꯛ ꯏꯔꯦꯟꯖꯅ ꯐꯝꯈ꯭ꯔꯦ꯫ ꯃꯁꯥ ꯉꯝꯗꯕ ꯑꯉꯥꯡꯅ ꯃꯃꯥꯗ ꯅꯞꯇꯨꯅ ꯂꯩꯕꯒꯨꯝꯅ ꯏꯕꯦꯝꯃ ꯁꯅꯥꯗꯣ ꯃꯩꯔꯥꯕꯗ ꯅꯞꯇꯨꯅ ꯂꯩ꯫ ꯃꯥꯅ ꯐꯃꯨꯡꯗ ꯍꯤꯞꯂꯤ, ꯑꯗꯨꯒ ꯅꯨꯄꯥꯗꯨꯅ ꯅꯥꯀꯟꯗ ꯆꯧꯀ꯭ꯔꯤ ꯊꯥꯗꯨꯅ ꯐꯝꯂꯤ꯫ ꯃꯈꯨꯠ ꯃꯆꯥ ꯑꯅꯤꯗꯨꯅ ꯃꯩꯔꯥꯕꯒꯤ ꯑꯣꯏ ꯊꯪꯕ ꯈꯨꯠꯇ ꯄꯥꯏꯁꯤꯜꯂꯒ ꯂꯩ꯫ ꯃꯆꯤꯟꯗꯁꯨ ꯉꯥꯡꯂꯤ, "ꯅꯪꯅ ꯐꯠꯇꯕ ꯊꯕꯛ ꯇꯧꯔꯤꯗꯣ ꯀꯩꯒꯤꯅꯣ? ꯃꯤꯗꯨ ꯁꯤꯔꯝꯂꯗꯤ ꯀꯃꯥꯏꯅ ꯇꯧꯅꯤ?" ꯃꯩꯔꯥꯕ ꯅꯣꯛꯁꯨ ꯅꯣꯛꯇꯦ, ꯁꯥꯎꯁꯨ ꯁꯥꯎꯗꯦ, ꯆꯨꯝꯗ꯭ꯔꯤꯡ ꯌꯦꯡꯂꯒ ꯈꯨꯝꯃꯤ, "ꯁꯤꯅꯤꯡ ꯁꯤꯁꯅꯨ, ꯋꯥꯊꯤ ꯋꯥꯔꯦꯝ ꯉꯥꯡꯂꯗꯤ ꯁꯤꯖꯕ ꯇꯥꯔꯦ꯫" "ꯋꯥꯊꯤ ꯉꯥꯡꯕꯒꯤ ꯃꯤ ꯍꯥꯠꯂꯗꯤ ꯑꯩꯗꯤ ꯅꯍꯥꯟꯅ ꯁꯤꯔꯅꯤ꯫ ꯋꯥꯊꯤꯒꯤ ꯅꯠꯇꯦ ꯅꯪꯒꯤꯗꯣ꯫ ꯀꯔꯤ ꯍꯥꯏꯔꯛꯂꯤꯅꯣꯕ ꯃꯥꯅ?" "ꯅꯪ ꯄꯣꯊꯥꯒꯗꯕ ꯄꯣꯊꯥꯎ꯫ ꯑꯩꯉꯣꯟꯗ ꯋꯥꯍꯪ ꯍꯪꯉꯨ ꯍꯥꯏꯕ ꯅꯠꯇꯦ꯫" ꯁꯅꯥ ꯏꯕꯦꯝꯃ ꯆꯨꯝꯅ ꯍꯤꯞꯂꯝꯕꯗꯒꯤ ꯃꯁꯥꯗꯨ ꯆꯦꯞꯇꯨꯅ ꯃꯣꯟꯗꯨꯒ ꯃꯥꯏꯊꯣꯡꯒ ꯇꯞ ꯅꯞꯅꯗꯨꯅ ꯃꯃꯤꯠꯇꯨꯅ ꯃꯩꯔꯥꯕꯗ ꯌꯦꯡꯂꯛꯏ꯫ ꯃꯈꯨꯠ ꯑꯗꯨꯁꯨ ꯊꯥꯗꯣꯛꯇꯦ, ꯆꯦꯠꯅ ꯄꯥꯏꯗꯨꯅ ꯍꯥꯏꯔꯛꯏ, "ꯑꯩ ꯇꯥꯏ꯫ ꯑꯩꯈꯣꯏ ꯄꯥꯕꯨꯡꯒ ꯗꯗꯧꯒ ꯑꯩ ꯂꯨꯍꯣꯡꯂꯝꯗꯥꯏꯗ ꯌꯥꯝ ꯈꯠꯅꯩ꯫ ꯃꯗꯨꯗ ꯄꯥꯕꯨꯡꯅ ꯍꯥꯏ, ꯅꯤꯡꯊꯦꯝꯁꯤ ꯀꯅꯥꯅꯣ ꯀꯔꯤꯅꯣ ꯈꯪꯗꯦ, ꯃꯥꯒꯤ ꯃꯊꯛꯇ ꯑꯪꯒ꯭ꯔꯦꯖꯅ ꯆꯤꯡꯅꯕ ꯃꯤꯠꯌꯦꯡ ꯌꯦꯡꯉꯤ ꯍꯥꯏꯗꯅ꯫" "ꯀꯩꯅꯣ ꯅꯪ ꯍꯥꯏꯅꯤꯡꯉꯤꯁꯦ?" ꯅꯨꯄꯥꯗꯨꯒꯤ ꯃꯤꯍꯨꯟ ꯀꯥꯡꯂꯛꯄ ꯃꯥꯟꯕ ꯃꯑꯣꯡꯗ ꯁꯅꯥ ꯏꯕꯦꯝꯃ ꯇꯞꯊꯩ꯫ "ꯑꯩꯅ ꯍꯥꯏꯅꯤꯡꯕꯗꯤ ꯀꯩꯁꯨ ꯅꯠꯇꯦ꯫ ꯅꯪ ꯑꯗꯨꯃꯥꯏꯅ ꯇꯧꯅꯨ꯫ ꯅꯪꯅ ꯃꯈꯣꯏꯒꯤ ꯃꯥꯌꯣꯛꯇ ꯂꯩꯔꯗꯤ ꯃꯣꯏꯅ ꯅꯪꯕꯨ ꯁꯣꯛꯂꯛꯀꯅꯤ꯫ ꯅꯪ ꯁꯣꯛꯂꯗꯤ ꯑꯩ ꯀꯞꯀꯅꯤ ꯅꯤꯡꯊꯦꯝ꯫ ꯅꯪꯒꯤ ꯇꯣꯟꯗꯣꯟ ꯁꯅꯥꯗꯤ ꯂꯩꯁꯥꯕꯤꯅꯤ꯫ ꯅꯪ ꯂꯩꯇ꯭ꯔꯕꯁꯨ ꯑꯇꯣꯞꯄ ꯅꯨꯄꯥꯗ ꯂꯨꯍꯣꯡꯕ ꯌꯥꯏ꯫ ꯑꯗꯨꯕꯨ ꯑꯩꯗꯤ ꯅꯪꯒꯤ ꯅꯨꯄꯤꯅꯤ꯫ ꯅꯪ ꯂꯩꯇ꯭ꯔꯗꯤ ꯑꯩ ꯑꯇꯣꯞꯄ ꯀꯅꯥꯝꯇ ꯅꯨꯡꯁꯤꯕ ꯉꯝꯂꯣꯏ, ꯂꯨꯍꯣꯡꯕꯁꯨ ꯉꯝꯃꯣꯏ꯫ ꯅꯪꯈꯛ ꯅꯨꯡꯁꯤꯔꯒ, ꯅꯪꯈꯛ ꯅꯤꯡꯁꯤꯡꯂꯒ ꯂꯩꯅꯤ꯫ ꯅꯪ ꯌꯥꯎꯗꯅ ꯍꯤꯡꯕꯗꯣ ꯑꯩ ꯌꯥꯝ ꯋꯥꯅꯤ꯫ ꯑꯩ ꯉꯝꯃꯣꯏ꯫ ꯑꯗꯨꯅ ꯅꯪ ꯂꯝ ꯍꯦꯟꯒꯅꯨ꯫" ꯀꯗꯥꯏꯗꯅꯣꯃ ꯅꯣꯛꯅꯤꯡꯕ ꯑꯃ ꯌꯥꯎꯈꯤꯕꯗꯨꯗ ꯃꯩꯔꯥꯕ ꯅꯣꯟꯊꯗꯨꯅ ꯅꯣꯛꯏ꯫ ꯃꯥ ꯁꯥꯎꯒꯠꯄ ꯉꯝꯗ꯭ꯔꯦ꯫ ꯁꯥꯎꯅꯤꯡꯂꯕꯁꯨ ꯀꯗꯥꯏꯗꯅꯣꯃ ꯏꯐꯥ ꯐꯥꯖꯤꯟꯈ꯭ꯔꯦ꯫ ꯃꯈꯨꯠ ꯑꯗꯨꯅ ꯁꯣꯛꯂꯨꯕ ꯁꯤꯡꯖꯨꯅ ꯃꯁꯥꯗ ꯊꯦꯡꯂꯛꯄꯗ ꯏꯔꯨ ꯆꯥꯃꯔꯛ ꯂꯨꯖꯈꯤꯕ ꯃꯍꯥꯛꯇꯣ ꯉꯁꯤꯗꯤ ꯃꯈꯨꯠ ꯑꯗꯨꯃꯛꯅ ꯃꯥꯒꯤ ꯈꯨꯠ ꯄꯥꯏꯔꯛꯂꯕꯁꯨ ꯃꯆꯤ ꯂꯦꯡꯗꯦ꯫ ꯂꯦꯡꯅꯤꯡꯗꯕꯒꯤ ꯅꯠꯇꯦ, ꯂꯦꯡꯕ ꯉꯝꯗꯕꯅꯤ꯫ ꯃꯥꯅ ꯄꯥꯎꯈꯨꯝ ꯄꯤꯒꯦ ꯈꯟꯅ ꯅꯣꯟꯈꯠꯂꯛꯄꯗ ꯅꯨꯄꯤꯗꯨ ꯃꯄꯤ ꯇꯥꯗꯨꯅ ꯂꯩꯔꯝꯂꯦ꯫ ꯃꯇꯧꯗꯨꯗ ꯃꯩꯔꯥꯕ ꯉꯛꯂꯞ ꯄꯥꯈꯠꯅ ꯍꯪꯉꯤ, "ꯀꯩꯗꯧꯔꯦ? ꯅꯁꯥ ꯅꯨꯡꯉꯥꯏꯇꯕ꯭ꯔꯥ?" ꯁꯅꯥ ꯏꯕꯦꯝꯃ ꯃꯀꯣꯛꯇꯨ ꯇꯞꯅ ꯍꯥꯏꯗꯨꯅ ꯀꯞꯂꯤ ꯀꯞꯂꯤ ꯍꯥꯏꯔꯛꯏ, "ꯄꯥꯕꯨꯡꯅ ꯍꯥꯏ, ꯑꯪꯒ꯭ꯔꯦꯖꯀꯤ ꯃꯥꯌꯣꯛꯇ ꯂꯩꯕꯁꯤꯡ ꯐꯥꯔꯒ ꯗꯟꯗꯤ ꯄꯤꯅꯤ, ꯀꯪꯂꯥ ꯃꯃꯥꯡꯗ ꯐꯥꯁꯤ ꯇꯧꯅꯤ꯫ ꯃꯈꯣꯏꯒꯤ ꯃꯔꯛꯇ ꯅꯪꯁꯨ ꯑꯃ ꯑꯣꯏꯔꯕꯗꯤ ꯈꯜꯂꯒ ꯑꯩ ꯌꯥꯝ ꯄꯥꯈꯠꯂꯤ꯫ ꯅꯪ ꯂꯝ ꯍꯦꯟꯕ ꯊꯕꯛ ꯇꯧꯒꯅꯨ, ꯑꯩꯒ ꯅꯨꯡꯉꯥꯏꯅ ꯂꯩꯁꯦ꯫" ꯉꯁꯤꯒꯤ ꯃꯇꯧꯗꯨꯗ ꯅꯨꯄꯤꯗꯨ ꯀꯤꯔꯦ ꯈꯟꯅ ꯃꯩꯔꯥꯕ ꯎꯄꯥꯏ ꯂꯩꯇ ꯆꯪꯁꯤꯜꯂꯛꯂꯒ ꯃꯅꯥꯛꯇ ꯐꯝꯃꯤ꯫ ꯂꯨꯍꯣꯡꯗꯨꯅ ꯂꯧꯔꯕꯁꯨ ꯑꯉꯥꯡꯅꯤ, ꯑꯃꯔꯣꯝꯗ ꯃꯥꯒꯤ ꯅꯨꯄꯤꯅꯤ ꯍꯥꯏꯕꯒꯤ ꯃꯤꯡ ꯑꯃ ꯂꯩꯕꯅ ꯇꯔꯥꯏ ꯇꯔꯥꯏ ꯏꯅꯛ ꯅꯛꯁꯤꯟꯕꯗ ꯍꯪꯒꯣꯏꯕ ꯐꯥꯎꯔꯛꯇ꯭ꯔꯕꯒꯨꯝ ꯃꯩꯔꯥꯕ ꯅꯨꯄꯤꯗꯨꯒꯤ ꯃꯀꯣꯛꯇ ꯇꯞꯅ ꯇꯞꯅ ꯄꯥꯏꯗꯨꯅ ꯈꯨꯝꯃꯤ, "ꯑꯩ ꯀꯩꯁꯨ ꯇꯧꯔꯣꯏ꯫ ꯁꯤꯔꯁꯨ ꯃꯈꯣꯏ ꯁꯤꯗꯧꯅꯤ꯫ ꯀꯞꯀꯅꯨ꯫ ꯑꯩ ꯃꯍꯧꯁꯥꯅ ꯃꯤꯅ ꯀꯞꯄ ꯊꯦꯝꯕ ꯍꯩꯇꯦ꯫ ꯏꯅꯥꯛꯇ ꯈ꯭ꯋꯥꯏꯗꯒꯤ ꯅꯛꯅ ꯂꯩꯕ ꯅꯪꯅ ꯀꯞꯆꯦꯠꯄꯤ ꯑꯣꯏꯔꯗꯤ ꯑꯩ ꯇꯧꯐꯝ ꯈꯪꯗ꯭ꯔꯦ꯫" ꯅꯨꯄꯤꯗꯨ ꯍꯟꯗꯦ, ꯀꯞꯂꯤ ꯀꯞꯂꯤ ꯑꯗꯨꯃꯛ ꯇꯧꯗꯨꯅ ꯃꯈꯨꯠꯇ ꯄꯥꯏꯔꯝꯕꯗꯒꯤ ꯅꯨꯄꯥꯗꯨꯒꯤ ꯈ꯭ꯋꯥꯡꯗ ꯇꯞꯅ ꯀꯣꯟꯁꯤꯜꯂꯛꯏ꯫ ꯍꯧꯒꯠꯄꯁꯨ ꯉꯝꯗ, ꯏꯉꯛꯁꯨ ꯉꯛꯅ ꯃꯩꯔꯥꯕ ꯇꯧꯐꯝ ꯈꯪꯗꯦ꯫ ꯅꯨꯄꯤꯁꯤꯒꯤ ꯈꯪꯍꯧꯗꯅ ꯈꯪꯅꯛ ꯈꯪꯅꯛ ꯅꯛꯁꯤꯜꯂꯛꯄ ꯃꯇꯧꯁꯤꯅ ꯃꯥꯕꯨ ꯍꯨꯃꯥꯡ ꯑꯅꯞꯄꯤ ꯀꯥꯡꯍꯜꯂꯤ꯫ ꯑꯗꯨꯕꯨ ꯀꯟꯊꯠꯇꯨꯅ ꯆꯠꯅꯤꯡꯂꯕꯁꯨ ꯃꯗꯨꯒꯤ ꯊꯧꯅꯥ ꯂꯩꯇ꯭ꯔꯕꯒꯨꯝ ꯇꯞꯅ ꯇꯞꯅ ꯍꯥꯏꯔꯛꯏ, "ꯀꯩꯁꯨ ꯇꯧꯔꯣꯏ ꯍꯥꯏꯔꯒ ꯅꯪꯁꯤꯗꯤ ꯀꯞꯀꯜꯂꯤꯗ꯫ ꯅꯟꯗꯔꯥꯖꯀꯤ ꯃꯆꯥꯅꯨꯄꯤꯅꯕꯨ ꯑꯗꯨꯛ ꯀꯤꯒꯟꯕ ꯍꯧꯅꯕ꯭ꯔꯥ?" ꯅꯨꯄꯤꯗꯨ ꯀꯞꯂꯤ ꯀꯞꯂꯤ ꯏꯁꯧ ꯂꯥꯡꯉꯛꯏ꯫ "ꯍꯥꯏꯔꯨꯔꯒ ꯅꯟꯗꯔꯥꯖ, ꯅꯟꯗꯔꯥꯖ, ꯑꯩꯈꯣꯏ ꯄꯥꯕꯨꯡꯅ ꯁꯣꯅꯣ ꯆꯨꯔꯒ ꯑꯩꯁꯨ ꯆꯨꯅꯤ ꯂꯩꯕ꯭ꯔꯥ? ꯏꯃꯥꯁꯤꯅ ꯐꯖꯔꯒ ꯅꯪ ꯇꯞꯇꯥꯏ ꯊꯤꯔꯤꯗꯨꯅꯤ꯫" ꯃꯩꯔꯥꯕ ꯃꯃꯤꯠ ꯄꯩꯗꯨꯅ ꯅꯨꯄꯤꯗꯨꯗ ꯌꯦꯡꯊꯔꯛꯏ꯫ ꯑꯃꯗꯨꯁꯨ ꯌꯦꯡꯈꯠꯂꯛꯄ ꯃꯄꯥ ꯆꯥꯅꯩ꯫ ꯃꯥꯕꯨ ꯃꯨꯟꯅ ꯌꯦꯡꯂꯤꯕꯗꯨ ꯎꯕꯗ ꯀꯔꯤꯅꯣ ꯍꯥꯏꯕꯒꯨꯝ ꯃꯀꯣꯛꯇꯨ ꯏꯜꯂꯤ꯫ ꯅꯨꯄꯤꯗꯨꯅ ꯅꯣꯛꯃꯤ ꯅꯣꯛꯃꯤ ꯀꯩꯁꯨ ꯇꯧꯗꯦ ꯍꯥꯏꯗꯨꯅ ꯃꯀꯣꯛꯇꯨ ꯍꯥꯏꯔꯝꯂꯒ ꯐꯩꯖꯨꯞ ꯃꯅꯨꯡꯗ ꯇꯥꯁꯤꯟꯗꯨꯅ ꯂꯩꯈꯤꯕ ꯍꯨꯏꯅꯥꯎ ꯃꯆꯥꯒꯨꯝ ꯃꯀꯣꯛꯇꯨ ꯃꯩꯔꯥꯕꯒꯤ ꯄꯨꯛꯆꯦꯞꯇ ꯋꯥꯏꯁꯤꯟꯗꯨꯅ ꯂꯩ꯫ ꯅꯨꯄꯥꯗꯨ ꯑꯃꯨꯛꯁꯨ ꯃꯆꯤ ꯂꯦꯡꯗꯦ꯫ ꯏꯕꯦꯝꯃ ꯁꯅꯥꯒꯤ ꯆꯝꯂꯕ ꯃꯇꯧ ꯀꯌꯥ ꯑꯁꯤꯕꯨ ꯎꯔꯒ ꯐꯠꯇꯕ ꯋꯥꯈꯜꯅ ꯃꯥꯕꯨ ꯂꯥꯟꯅ ꯎꯔꯨꯕ ꯀꯌꯥꯗꯣ ꯃꯊꯟꯇ ꯆꯩꯖꯕ ꯍꯧꯔꯛꯏ꯫ ꯃꯄꯥꯒꯤ ꯐꯠꯇꯕ ꯃꯆꯠ ꯑꯗꯨꯒꯤ ꯗꯟꯗꯤ ꯑꯣꯏꯅ ꯑꯉꯥꯡ ꯑꯁꯤꯕꯨ ꯃꯍꯥꯛꯅ ꯃꯥꯒꯤ ꯂꯣꯏꯅꯕꯤꯒꯤ ꯃꯤꯠꯌꯦꯡ ꯑꯃꯗ ꯌꯦꯡꯕ ꯉꯝꯗ꯭ꯔꯦ꯫ ꯅꯨꯡꯁꯤꯅ ꯂꯣꯏꯅꯕꯤꯒꯦ ꯍꯥꯏꯕ ꯋꯥꯈꯜ ꯂꯩꯇ꯭ꯔꯤ꯫ ꯃꯇꯥꯡ ꯃꯇꯥꯡ ꯆꯥꯅꯔꯨꯗꯨꯅ ꯑꯅꯥ ꯑꯌꯦꯛ ꯂꯥꯛꯄꯗ ꯇꯧꯐꯝ ꯊꯣꯛꯄ ꯇꯧꯔꯕꯁꯨ ꯃꯥꯒꯤ ꯊꯃꯣꯏꯅꯗꯤ ꯏꯟꯊꯣꯛꯇꯨꯅ ꯊꯝꯂꯤ ꯍꯥꯏꯕ ꯃꯁꯥꯃꯛꯅ ꯃꯨꯟꯅ ꯈꯪꯂꯕ ꯋꯥꯅꯤ꯫ ꯅꯨꯃꯤꯗꯥꯡ ꯋꯥꯏꯔꯝꯒꯤ ꯂꯩꯁꯤꯜꯂꯛꯄꯒꯤ ꯃꯇꯝꯗ ꯋꯥꯛꯆꯤꯡꯒꯤ ꯃꯦꯡꯊꯔꯛꯄ ꯊꯥꯕꯜꯗꯣ ꯀꯔꯤꯒꯕꯨ ꯆꯥꯡ ꯇꯝꯂꯨꯅꯤ? ꯄꯨꯛꯅꯤꯡ ꯍꯨꯕ ꯊꯥꯕꯜꯅ ꯋꯥꯈꯜꯕꯨ ꯏꯅꯧ ꯅꯧꯍꯜꯂꯤ꯫ ꯑꯃꯨꯛꯁꯨ ꯌꯦꯡꯊꯔꯛꯄ ꯃꯤꯠꯌꯦꯡꯗ ꯎꯏ ꯃꯥꯒꯤ ꯇꯝꯄꯥꯛꯇ ꯍꯤꯞꯊꯔꯤꯕ ꯄ꯭ꯔꯤꯊꯤꯕꯤꯒꯤ ꯑꯅꯤꯁꯨꯕ ꯊꯥꯕꯜ꯫ ꯍꯦꯟꯅ ꯌꯦꯡꯁꯤꯜꯂꯨꯕ ꯃꯤꯠꯌꯦꯡꯗ ꯁꯅꯥ ꯏꯕꯦꯝꯃꯗꯤ ꯍꯧꯖꯤꯛꯁꯨ ꯇꯨꯝꯊꯗꯨꯅ ꯂꯩꯔꯝꯂꯦ꯫ ꯃꯥꯏꯊꯣꯡꯒꯤ ꯐꯤꯕꯝ ꯑꯃꯃꯝꯇ ꯌꯦꯡꯉꯤ꯫ ꯇꯨꯝꯇꯛꯄ ꯈꯗꯥꯡ, ꯄꯤꯛꯇꯛꯅ ꯔꯥꯁꯤ ꯂꯩꯕ ꯆꯤꯝꯕꯥꯜ, ꯉꯥꯡꯂꯩꯅꯅ ꯇꯥꯔꯤꯕ ꯁꯝꯂꯥꯡ ꯑꯗꯣ ꯉꯁꯤꯗꯤ ꯔꯥꯁꯤ ꯌꯥꯝꯅ ꯂꯩꯔꯛꯄꯒꯨꯝ ꯇꯧꯏ꯫ ꯅꯤꯡꯁꯤꯡꯂꯛꯏ ꯋꯥꯌꯨꯡꯕꯒꯤ ꯂꯤꯀꯣꯟꯗ ꯑꯍꯥꯟꯕ ꯎꯈꯤꯕ ꯁꯅꯥ ꯏꯕꯦꯝꯃ꯫ ꯃꯦꯔꯥ ꯋꯥꯌꯨꯡꯕ ꯅꯨꯃꯤꯠꯁꯤ ꯄꯥꯈꯪ ꯂꯩꯁꯥ ꯄꯨꯟꯗꯨꯅ ꯂꯤꯀꯣꯟ ꯍꯦꯛ ꯍꯦꯛ ꯁꯥꯟꯅꯕꯅꯤ꯫ ꯄꯟꯈꯥꯏꯖꯝꯒꯤ ꯒ꯭ꯔꯨꯞ ꯑꯃ ꯁꯦꯝꯗꯨꯅ ꯀꯣꯂꯨꯞ ꯑꯗꯨꯒꯤꯁꯨ ꯄꯥꯡꯊꯣꯛꯏ꯫ ꯆꯍꯤꯒꯤ ꯄꯔꯤꯈ꯭ꯌꯥ ꯄꯤꯔꯝꯂꯒ ꯃꯅꯤꯄꯨꯔ ꯊꯣꯔꯛꯄ ꯅꯤꯡꯊꯦꯝꯕꯨ ꯃꯗꯧꯅ ꯂꯤꯀꯣꯟ ꯌꯥꯎꯔꯨꯁꯣ, ꯁꯅꯥ ꯏꯕꯦꯝꯃ ꯎꯅꯔꯨꯆꯣ ꯍꯥꯏꯅ ꯀꯣꯏꯇꯥꯟ ꯇꯥꯜꯂꯤ꯫ ꯃꯗꯧꯅ ꯉꯝꯗꯨꯅ ꯄꯟꯈꯥꯏꯖꯝꯗ ꯂꯥꯛꯄꯅꯤ꯫ ꯇꯣꯟꯗꯣꯟ ꯁꯅꯥꯅꯆꯤꯡꯕꯁꯤꯡ ꯃꯅꯨꯡꯗ ꯂꯩꯈꯤ, ꯑꯗꯨꯕꯨ ꯃꯥꯗꯤ ꯆꯪꯅꯤꯡꯗꯗꯨꯅ ꯊꯣꯡꯒꯥꯜꯗ ꯉꯥꯏꯍꯥꯛ ꯂꯦꯞꯄꯤ꯫ ꯇꯥꯟꯖꯥꯗꯨꯗ ꯅꯥꯀꯟꯗ ꯂꯦꯞꯂꯤꯕ ꯃꯇꯥꯎ ꯆꯥꯟꯅꯕꯅ ꯍꯥꯏꯔꯛꯏ, "ꯅꯪꯗꯤ ꯒ꯭ꯌꯥꯟ ꯃꯦꯟꯒ ꯑꯝꯇ ꯇꯥꯔꯝꯃꯔꯣꯏꯅꯦ꯫ ꯄꯨꯔꯥ ꯃꯪꯂꯥꯟꯗꯅꯦꯕ ꯅꯪ ꯂꯩꯔꯝꯗꯣꯏꯁꯦ꯫ ꯃꯪꯂꯥꯟꯗ ꯂꯩꯆꯤꯜꯒꯤ ꯗꯣꯂꯥꯏ ꯇꯣꯡꯉꯒ ꯑꯃꯦꯔꯤꯀꯥ ꯀꯣꯏꯔꯤ꯫ ꯅꯪ ꯆꯪꯉꯒ ꯇꯣꯟꯗꯣꯟ ꯁꯅꯥꯗꯣ ꯀꯧꯊꯣꯔꯛꯑꯣ꯫ ꯑꯉꯥꯡꯗꯣ ꯑꯋꯥꯠ ꯑꯄꯥ ꯍꯪꯕꯤꯔꯝꯒꯦ꯫ ꯑꯩꯗꯤ ꯍꯌꯦꯡ ꯆꯪꯗꯕ ꯌꯥꯔꯣꯏ꯫ ꯑꯩ ꯁꯤꯗ ꯂꯩꯅꯤꯡꯗꯦ꯫" ꯋꯥꯍꯩꯗꯨꯗ ꯕꯣꯏꯗꯣ ꯁꯨꯛꯇꯛꯅ ꯌꯦꯡꯂꯛꯏ꯫ "ꯍꯦꯛ ꯂꯥꯛꯄꯒ ꯇꯣꯟꯗꯣꯟ ꯁꯅꯥ, ꯀꯩꯅꯣ ꯅꯪ ꯇꯧꯔꯤꯗꯨꯕꯣ? ꯅꯪ ꯅꯠꯇ꯭ꯔꯗꯤ ꯊꯥꯛꯄꯤꯅꯕ ꯂꯩꯇ꯭ꯔꯦ ꯍꯥꯏꯕ꯭ꯔꯕ ꯃꯥ? ꯌꯥꯝ ꯋꯥꯕꯤꯔꯒꯅ ꯀꯣꯛ ꯂꯧꯁꯤꯜꯂꯣ꯫ ꯃꯤꯅ ꯃꯃꯤꯠ ꯅꯥꯅꯕ ꯊꯕꯛꯇꯨꯗꯤ ꯇꯧꯔꯅꯨ꯫ ꯑꯗꯨꯝꯕ ꯆꯥꯎꯈꯠꯇꯕ ꯋꯥꯗꯣ ꯉꯥꯡꯉꯛꯀꯅꯨ꯫ ꯃꯇꯦꯡ ꯄꯥꯡꯕꯤꯕꯅꯤ꯫ ꯑꯩꯒꯤ ꯅꯨꯄꯤ ꯑꯣꯏꯒꯦ ꯍꯥꯏꯕꯒꯤ ꯋꯥꯈꯜꯗ ꯄꯥꯡꯕ ꯃꯇꯦꯡ ꯅꯠꯇꯦ꯫ ꯑꯉꯥꯡꯗꯨꯗ ꯁꯦꯔꯥꯟ ꯇꯨꯔꯥꯟ꯫" "ꯑꯗꯨꯗꯤ ꯅꯪꯅ ꯃꯉꯣꯟꯗ ꯈꯜꯂꯤꯁꯤ ꯀꯩꯅꯣ? ꯃꯗꯨꯅꯤ ꯑꯩꯅ ꯌꯥꯝ ꯈꯪꯅꯤꯡꯉꯤꯁꯦ꯫ ꯅꯪꯒꯤ ꯅꯨꯄꯤ ꯑꯣꯏꯕꯁꯨ ꯄꯥꯝꯗꯕ, ꯑꯗꯨꯒ ꯅꯆꯜꯗꯧꯅꯁꯨ ꯇꯧꯗꯕ꯫" ꯃꯥꯅ ꯃꯊꯥ ꯌꯥꯝ ꯁꯥꯕ ꯋꯥꯍꯪ ꯑꯃ ꯃꯤꯅ ꯑꯣꯟꯈꯠꯇꯨꯅ ꯍꯪꯂꯛꯄꯗ ꯃꯩꯔꯥꯕ ꯇꯧꯐꯝ ꯈꯪꯗ ꯒ꯭ꯌꯥꯟ ꯇꯥꯗꯅ ꯈꯨꯝꯃꯤ꯫ "ꯈꯪꯗꯦ, ꯃꯔꯨꯞꯅꯤ꯫ ꯑꯩꯒꯤ ꯅꯨꯄꯤ ꯍꯥꯏꯕ ꯋꯥꯗꯨꯁꯨ ꯀꯟꯃꯜꯂꯤ꯫ ꯏꯆꯟꯅꯤ ꯍꯥꯏꯕꯁꯨ ꯄꯛꯆꯃꯟꯗꯦ꯫ ꯍꯧꯖꯤꯛꯀꯤꯗꯤ ꯃꯔꯨꯞ ꯑꯣꯏꯅ ꯌꯦꯡꯂꯤ꯫ ꯈꯪꯗꯦ, ꯍꯌꯦꯡ ꯀꯣꯟꯅ ꯃꯤꯠꯌꯦꯡ ꯍꯣꯡꯂꯛꯄꯁꯨ꯫ ꯃꯗꯨꯅ ꯀꯣꯟꯅ ꯀꯣꯟꯅꯒꯤ ꯋꯥꯅꯤ꯫ ꯍꯧꯖꯤꯛꯀꯤ ꯍꯥꯏꯔꯗꯤ ꯅꯪ ꯑꯝꯇ ꯊꯨꯅ ꯆꯪꯉꯒ ꯀꯧꯊꯣꯔꯛꯑꯣ ꯑꯝꯇ꯫ ꯏꯅꯦꯝꯁꯤ ꯃꯃꯥꯡꯗ ꯑꯩꯅꯒ ꯍꯦꯛ ꯀꯧꯊꯣꯛꯄꯗꯨꯗꯤ ꯐꯖꯗꯦ꯫ ꯃꯅꯨꯡꯗ ꯁꯨꯝ ꯍꯥꯏꯅꯕꯅ ꯍꯥꯏꯅꯕꯅꯤ꯫" ꯕꯣꯏꯗꯨ ꯃꯔꯩ ꯌꯦꯠꯅꯤꯡꯗ꯭ꯔꯗꯨꯅ ꯇꯣꯟ ꯀꯧꯕ ꯆꯪꯈ꯭ꯔꯦ꯫ ꯃꯩꯔꯥꯕꯁꯨ ꯂꯦꯞꯇꯨꯅ ꯂꯩ꯫ ꯄꯟꯈꯥꯏꯖꯝꯒꯤ ꯕꯔꯞ ꯂꯩ ꯃꯈꯣꯡꯗ ꯃꯈꯨꯠꯅ ꯄꯣꯀꯦꯠꯇ ꯍꯨꯝ, ꯃꯈꯣꯡꯅ ꯃꯅꯥꯛꯇ ꯇꯥꯕ ꯂꯩꯕꯥꯛ ꯃꯇꯨꯝ ꯈꯔ ꯇꯞꯅ ꯇꯞꯅ ꯀꯥꯎꯗꯨꯅ ꯁꯥꯟꯅꯩ꯫ ꯄꯟꯈꯥꯏꯖꯝꯒꯤ ꯁꯨꯃꯥꯡꯗꯒꯤ ꯌꯨꯡꯈꯠꯂꯛꯄ ꯋꯥ ꯑꯗꯨꯒꯤ ꯋꯥꯇꯣꯟꯗ ꯃꯩꯔꯤ ꯄꯤꯛꯅ ꯂꯩꯊꯗꯨꯅ ꯊꯥꯜꯂꯤꯕ ꯋꯥꯌꯨꯡꯕꯒꯤ ꯃꯦꯔꯥ ꯊꯥꯎꯃꯩ ꯑꯗꯨꯗ ꯌꯦꯡꯗꯨꯅ ꯉꯥꯏꯍꯥꯛ ꯂꯩ꯫ ꯋꯥꯈꯜ ꯈꯟꯅ ꯈꯟꯅ ꯃꯩꯔꯤꯗꯨꯗ ꯌꯦꯡꯂꯤꯉꯩ ꯆꯩꯔꯛꯇꯅꯤ꯫ ꯃꯅꯥꯛꯇ ꯃꯤ ꯑꯃ ꯂꯦꯞꯁꯤꯜꯂꯛꯄꯒꯤ ꯁꯥꯍꯨꯝ ꯑꯃꯅ ꯃꯥꯒꯤ ꯋꯥꯈꯜꯒꯤ ꯇꯔꯪ ꯊꯨꯒꯥꯏꯈꯤꯕ꯫ ꯀꯅꯥ ꯂꯦꯞꯁꯤꯜꯂꯛꯂꯤꯕꯅꯣ ꯈꯟꯅ ꯃꯩꯔꯥꯕ ꯈꯪꯌꯦꯡ ꯌꯦꯡꯂꯛꯄꯅꯤ꯫ ꯑꯗꯨꯕꯨ ꯃꯥꯒꯤ ꯑꯣꯏꯗ ꯂꯦꯞꯂꯝꯃꯤ ꯂꯨꯝ ꯂꯨꯝ ꯂꯥꯎꯕ, ꯑꯃꯨꯛꯁꯨ ꯔꯥꯁꯤ ꯂꯩꯅ ꯊꯥꯕꯜꯒꯨꯝ ꯏꯊꯣꯠ ꯊꯣꯠꯄ ꯈꯖꯥꯏ, ꯇꯔꯥꯎ ꯇꯔꯥꯎ ꯇꯔꯨ ꯇꯔꯨ ꯄꯥꯡꯂꯤꯕ ꯂꯧ ꯊꯥꯡꯂꯕ ꯃꯤꯠꯁꯅꯥ꯫ ꯌꯦꯡꯕꯗ ꯃꯩꯇꯩꯗꯤ ꯃꯥꯟꯗꯦ, ꯁꯦꯠꯂꯤꯕ ꯐꯤꯖꯣꯜꯗꯨꯅ ꯑꯣꯏꯒꯗ꯭ꯔꯥ? ꯑꯉꯧꯕ ꯃꯆꯨꯒꯤ ꯀꯥ ꯍꯦꯟꯅ ꯐꯟꯗꯣꯛꯇꯕ, ꯉꯛꯁꯝ ꯐꯨꯜꯂꯞ ꯇꯧꯔꯕ ꯈꯨꯗꯥꯡ ꯄꯣꯡꯕ ꯒꯥꯎꯟ ꯑꯃ ꯁꯦꯠꯂꯤ꯫ ꯃꯦꯁꯤꯟ ꯍꯥꯏꯕꯗꯨ ꯌꯥꯎꯗꯅ ꯈꯨꯠꯀꯤ ꯈꯨꯠꯁꯦꯝꯅ ꯈꯣꯏꯍꯟꯕ ꯃꯥꯟꯕ ꯈꯣꯏꯔꯤ ꯈꯣꯏꯔꯤ ꯇꯥꯕ, ꯃꯀꯨꯝ ꯑꯣꯟꯗ꯭ꯔꯤꯕ ꯌꯥꯏꯉꯪ ꯃꯆꯨꯒꯤ ꯁꯝꯂꯥꯡ꯫ ꯁꯝꯂꯥꯡ ꯑꯗꯨꯒꯤ ꯃꯊꯛꯇ ꯑꯉꯧꯕ ꯃꯆꯨꯒꯤ ꯇꯨꯄꯤ ꯑꯐꯟꯕꯤ ꯑꯃ꯫ ꯁꯪꯁꯥꯔ ꯊꯣꯡꯅ ꯀꯣꯏꯔꯨꯕ, ꯃꯥꯂꯦꯝꯒꯤ ꯐꯖꯕ ꯌꯦꯡꯂꯨꯕꯗꯣ ꯃꯤꯀꯨꯞꯇ ꯑꯔꯦꯝꯕꯅꯤ ꯈꯜꯂꯨꯔ ꯃꯥꯜꯂꯦ꯫ ꯁꯅꯥ ꯏꯕꯦꯝꯃꯕꯨ ꯌꯦꯡꯅ ꯌꯦꯡꯅ ꯋꯥꯈꯜꯗ ꯂꯣꯟꯅ ꯈꯜꯂꯤ꯫ ꯁꯥꯍꯦꯕ ꯀꯅꯥꯒꯤ ꯃꯆꯥ ꯏꯕꯦꯝꯃꯅꯣ? ꯋꯥꯍꯩ ꯑꯗꯨꯒ ꯂꯣꯏꯅ ꯂꯣꯏꯅꯅ ꯉꯁꯤꯗꯤ ꯃꯔꯩ ꯀꯟꯕ ꯅꯤꯡꯊꯦꯝ, ꯑꯪꯒ꯭ꯔꯦꯖꯄꯨ ꯌꯥꯗꯕ ꯅꯤꯡꯊꯦꯝ, ꯇꯧꯅꯤꯡꯕꯗ ꯇꯧꯕ ꯅꯤꯡꯊꯦꯝꯒꯤ ꯍꯥꯏꯕ ꯏꯟꯗꯕ ꯊꯃꯣꯏ ꯑꯗꯣ ꯑꯪꯒ꯭ꯔꯦꯖ ꯂꯩꯁꯥꯕꯤꯗꯨꯗ ꯃꯁꯥ ꯈꯪꯗ ꯄꯤꯊꯣꯛꯂꯦ꯫ ꯑꯃꯨꯛꯇ ꯐꯥꯎꯈꯤꯗ꯭ꯔꯤꯕ ꯏꯍꯨꯜ ꯑꯗꯨꯗ ꯃꯁꯥꯅ ꯃꯁꯥꯕꯨ ꯉꯛꯆꯔꯕꯁꯨ, ꯂꯚ ꯑꯦꯠ ꯐꯥꯔꯁ ꯁꯥꯏꯠ ꯍꯥꯏꯕꯗꯣ ꯃꯁꯤꯃꯛ ꯑꯣꯏꯔ ꯃꯥꯜꯂꯦ ꯈꯟꯗꯨꯅ ꯃꯩꯔꯥꯕ ꯃꯃꯥꯏ ꯅꯣꯟꯊꯔꯒ ꯅꯣꯛꯈꯤ꯫ ꯑꯗꯣꯝꯅ ꯐꯅ ꯀꯨꯏꯅ ꯂꯩꯔꯕ ꯇꯨꯡ ꯊꯣꯡꯒꯥꯜ ꯊꯣꯡꯒꯥꯜ ꯈꯥꯏꯗꯣꯛꯇꯨꯅ ꯃꯤ ꯒ꯭ꯔꯨꯞ ꯒ꯭ꯔꯨꯞ ꯆꯪꯅꯔꯤꯕꯗꯨ ꯌꯦꯡꯂꯝꯂꯒ ꯍꯪꯂꯛꯏ, "ꯄꯟꯈꯥꯏꯖꯝꯒꯤ ꯊꯣꯡꯒꯥꯜꯁꯤꯕꯨ ꯀꯔꯝꯕꯅꯣ ꯃꯍꯥꯁꯣꯏ?" ꯑꯗꯨꯛ ꯁꯦꯡꯈ꯭ꯔꯕ ꯃꯩꯇꯩꯂꯣꯟꯗꯨꯗ ꯃꯩꯔꯥꯕ ꯈꯪꯌꯦꯡ ꯌꯦꯡꯂꯛꯏ꯫ ꯅꯨꯄꯤꯗꯨꯁꯨ ꯃꯥꯕꯨ ꯌꯦꯡꯗꯨꯅ ꯂꯩꯔꯝꯃꯤ꯫ ꯇꯥꯟꯖꯥ ꯍꯦꯛ ꯆꯥꯅ ꯕꯣꯏ ꯌꯧꯁꯤꯜꯂꯛꯂꯦ꯫ ꯇꯨꯡꯗ ꯇꯣꯟ ꯌꯥꯎꯔꯛꯂꯤ꯫ "ꯌꯥꯏꯁ꯭ꯀꯨꯜ ꯄꯣꯛꯄꯒꯤ ꯃꯁꯨ ꯏꯕꯨꯡꯉꯣ, ꯅꯤꯡꯊꯦꯝ ꯍꯥꯏꯕ ꯁꯨꯟꯗ꯭ꯔꯪꯒꯤ ꯄꯥꯎ ꯄꯥꯕ꯫ ꯄꯨꯔꯛꯂꯕꯅꯤ ꯅꯪꯒꯤ ꯕꯁꯇꯨꯁꯦ꯫ ꯍꯪꯉꯣ ꯅꯪꯅ ꯍꯪꯅꯤꯡꯕ꯫" ꯃꯤꯡꯒꯧ ꯑꯗꯨꯗ ꯁꯅꯥ ꯏꯕꯦꯝꯃ ꯃꯩꯔꯥꯕꯕꯨ ꯈꯪꯌꯦꯡ ꯌꯦꯡꯂꯛꯏ꯫ ꯉꯥꯡꯅ ꯉꯥꯡꯅ ꯆꯪꯁꯤꯜꯂꯛꯄ ꯕꯣꯏꯁꯨ ꯂꯥꯏꯖ ꯂꯦꯞꯂꯝꯕ ꯎꯕꯗ ꯏꯉꯛ ꯉꯛꯅ ꯀꯧꯏ, "ꯏꯕꯦꯝꯃ ꯁꯅꯥ, ꯅꯪ ꯁꯤꯃ ꯃꯇꯥꯡ ꯑꯣꯈꯥꯛ ꯆꯥꯗꯦꯗꯀꯣ, ꯏꯕꯨꯡꯒꯤ ꯏꯕꯦꯝꯃ꯫" ꯋꯥꯍꯩ ꯑꯗꯨꯗ ꯌꯦꯡꯂꯛꯄ ꯃꯩꯔꯥꯕꯒꯤ ꯃꯤꯠꯌꯦꯡ, ꯃꯤꯠꯌꯦꯡꯗꯨꯁꯨ ꯑꯉꯛꯄꯅꯤ꯫ ꯃꯁꯛ ꯎꯈꯤꯕ ꯂꯩꯇ꯭ꯔꯕꯁꯨ ꯃꯤꯡꯒꯧꯗꯨꯗ ꯃꯥꯅ ꯈꯪꯂꯣꯏꯗꯕꯒꯤ ꯃꯔꯝ ꯂꯩꯇꯦ꯫ ꯃꯥꯒꯤ ꯅꯥꯀꯣꯡꯗ ꯇꯥꯗꯨꯅꯇ ꯂꯩꯕ ꯃꯤꯡꯅꯤ꯫ ꯃꯗꯧꯒꯤ ꯆꯤꯝꯕꯥꯜꯅ ꯇꯠꯇꯅ ꯇꯥꯍꯟꯕ ꯃꯤꯡꯅꯤ꯫ ꯍꯧꯖꯤꯛꯇ ꯚꯥꯞ ꯂꯥꯛꯂꯦ, ꯑꯪꯒ꯭ꯔꯦꯖꯀꯤ ꯃꯆꯥ ꯑꯣꯏꯔꯝꯗ꯭ꯔꯦ꯫ ꯑꯪꯒ꯭ꯔꯦꯖꯇ ꯃꯅꯤꯄꯨꯔ ꯌꯣꯟꯊꯣꯛꯄ ꯃꯟꯗꯤꯡꯕꯝ ꯅꯟꯗꯔꯥꯖꯀꯤ ꯃꯆꯥ ꯏꯕꯦꯝꯃ ꯑꯣꯏꯔꯝꯂꯦ꯫ ꯃꯤꯀꯨꯞ ꯑꯁꯤꯗꯁꯨ ꯄꯣꯏꯔꯩꯅ ꯃꯥꯒꯤ ꯋꯥꯈꯜꯒꯤ ꯇꯔꯪ ꯊꯨꯒꯥꯏꯔꯛꯂꯦ꯫ ꯊꯣꯡꯖꯤꯜꯗ ꯂꯦꯞꯄꯒ ꯈꯪꯀꯧ ꯈꯪꯀꯧ ꯀꯧꯔꯤꯕꯗꯣ ꯇꯥꯔꯛꯇꯨꯅ ꯃꯩꯔꯥꯕ ꯅꯤꯡꯉꯥꯏꯗꯅ ꯇꯨꯝꯂꯤꯕ ꯁꯅꯥ ꯏꯕꯦꯝꯃꯗ ꯌꯦꯡꯂꯛꯏ꯫ ꯃꯥꯕꯨ ꯏꯔꯦꯟꯖꯅ ꯍꯤꯞꯍꯜꯂꯝꯃꯒ ꯇꯥ ꯇꯥ ꯊꯣꯔꯛꯂꯦ꯫ ꯂꯦꯞꯇꯨꯅ ꯂꯩꯔꯝꯕ ꯄꯣꯏꯔꯩꯁꯨ ꯏꯄꯥ ꯄꯥꯈꯠꯅ ꯍꯥꯏꯔꯛꯏ, "ꯌꯥꯝꯕꯣ, ꯅꯤꯡꯊꯦꯝ ꯄꯨꯈ꯭ꯔꯤꯗ ꯅꯨꯄꯤ ꯑꯃꯒꯤ ꯑꯁꯤꯕ ꯍꯛꯆꯥꯡ ꯇꯥꯎꯗꯨꯅ ꯂꯩꯔꯦ ꯍꯥꯏ꯫ ꯂꯩꯁꯥꯕꯤꯁꯨ ꯃꯥꯜꯂꯦ ꯍꯥꯏꯅꯩ, ꯆꯍꯤ ꯅꯧꯔꯤꯕ ꯅꯨꯄꯤ ꯃꯆꯥ꯫" ꯄꯣꯏꯔꯩꯒꯤ ꯍꯥꯏꯒꯗꯕ ꯋꯥ ꯂꯣꯏꯗꯕ ꯃꯥꯟꯕ ꯑꯗꯨꯗ ꯃꯩꯔꯥꯕ ꯃꯈꯥ ꯇꯥꯔꯛꯎ ꯍꯥꯏꯕꯒꯨꯝ ꯌꯦꯡꯉꯤ꯫ ꯅꯨꯄꯥꯗꯨꯁꯨ ꯀꯤꯔꯨꯞ ꯀꯤꯔꯨꯞ ꯏꯇꯞ ꯇꯞꯅ ꯍꯥꯏꯔꯛꯏ, "ꯑꯗꯨꯒ ꯉꯔꯥꯡꯗꯒꯤ ꯊꯤꯕ ꯈꯪꯗꯅ ꯂꯩꯔꯛꯄ ꯂꯩꯁꯥꯕꯤꯗꯤ ꯑꯅꯤꯈꯛꯇꯅꯤ꯫ ꯑꯃꯅ ꯀꯣꯡꯕꯔꯣꯝꯒꯤꯅꯤ, ꯑꯗꯨꯒ ꯑꯃꯅ ꯇꯣꯟꯗꯣꯟ ꯁꯅꯥ꯫" ꯁ꯭ꯋꯥꯏ ꯂꯥꯎꯈꯤ ꯍꯛꯆꯥꯡꯗꯣ ꯍꯣꯜꯂꯤꯕ ꯁꯣꯔꯗꯨꯗ ꯏꯐꯥ ꯐꯥꯖꯤꯜꯂꯛꯄꯒꯨꯝꯅ, ꯃꯤꯀꯨꯞꯇꯨꯗ ꯍꯥꯏꯅꯕ ꯋꯥ ꯂꯩꯇ꯭ꯔꯕꯒꯨꯝ ꯋꯥꯍꯩ ꯑꯃꯠꯇ ꯍꯥꯏꯔꯝꯗ ꯃꯩꯔꯥꯕ ꯑꯅꯥꯕ ꯌꯥꯝꯅ ꯐꯤꯡꯅ ꯃꯐꯝꯗꯨꯗꯒꯤ ꯊꯣꯛꯈ꯭ꯔꯦ꯫ ꯄꯩꯔꯤꯁꯨ ꯇꯨꯡ ꯏꯜꯂꯛꯏ꯫ ꯒꯥꯔꯤ ꯃꯊꯪ ꯃꯊꯪ ꯊꯧꯗꯣꯛꯅꯔꯛꯇꯨꯅ ꯁꯤꯗꯨꯅ ꯇꯥꯎꯔꯤꯕ ꯂꯩꯁꯥꯕꯤꯗꯨ ꯃꯁꯛ ꯌꯦꯡꯕ ꯆꯠꯈꯤ꯫ ꯃꯤꯅꯝꯕ ꯌꯥꯗꯕ ꯐꯖꯕ, ꯐꯨꯝꯖꯤꯟꯕ ꯌꯥꯗꯕ ꯋꯥꯔꯤ, ꯄꯨꯛꯅꯤꯡꯒꯤ ꯑꯊꯨꯞꯄ ꯃꯐꯝꯗ ꯊꯨꯞꯇꯨꯅ ꯊꯝꯕ ꯅꯝꯊꯥꯛꯀꯤ ꯃꯅꯤ ꯄꯔꯦꯡ꯫ ꯑꯁ, ꯂꯣꯏꯔꯦꯗꯅ ꯃꯅꯝꯁꯤꯗꯤ꯫ ꯉꯔꯥꯡ ꯃꯥꯡꯈꯤ ꯍꯥꯏꯔꯒ ꯁꯤꯕꯗꯤ ꯀꯨꯏꯔ ꯃꯥꯜꯂꯦ ꯇꯧꯔꯤꯁꯦ꯫ ꯃꯁꯥꯁꯦ ꯂꯣꯏ ꯄꯨꯝꯊꯔꯦ꯫ ꯔꯣꯕꯔꯠꯁꯨ ꯄꯣꯀꯦꯠꯇꯒꯤ ꯔꯨꯃꯥꯜꯗꯨ ꯐꯠ ꯂꯧꯊꯣꯛꯂꯒ ꯃꯅꯥꯇꯣꯟ ꯁꯠ ꯃꯦꯟꯁꯤꯜꯂꯤ꯫ ꯃꯦꯟꯅ ꯃꯦꯟꯅ ꯈꯨꯝꯃꯤ꯫ ꯃꯊꯟꯇꯕꯨ ꯁꯤꯖꯕ꯭ꯔꯥ, ꯃꯤꯅꯕꯨ ꯍꯥꯠꯄ꯭ꯔꯥ? ꯂꯩꯁꯥꯕꯤ ꯑꯃ ꯑꯁꯨꯛ ꯀꯨꯏꯅ ꯃꯥꯡꯂꯐꯥꯎ ꯊꯤ ꯍꯨꯝꯗꯨꯅ ꯌꯦꯡꯗ꯭ꯔꯤꯕ ꯏꯃꯨꯡꯗꯨꯁꯨ ꯑꯉꯛꯄꯅꯤ꯫ ꯃꯊꯟꯇ ꯁꯤꯕ ꯑꯣꯏꯔꯝꯂꯗꯤ ꯅꯨꯡꯉꯥꯏꯇꯦ꯫ ꯑꯗꯨꯕꯨ ꯀꯩꯒꯨꯝꯕ ꯃꯤꯅ ꯍꯥꯠꯄ ꯑꯣꯏꯔꯝꯂꯗꯤ ꯂꯩꯕꯥꯛ ꯋꯥꯊꯣꯛ ꯑꯣꯏꯅꯤ꯫ ꯌꯦꯡꯂꯁꯤ, ꯗꯣꯛꯇꯔꯒꯤ ꯋꯥ ꯉꯥꯏꯕ ꯇꯥꯔꯦꯗꯅ꯫ ꯑꯅꯤꯗꯨꯅ ꯆꯠꯂꯒꯦ ꯂꯩꯊꯣꯔꯛꯄꯗ ꯃꯩꯔꯥꯕ ꯒꯥꯔꯤ ꯊꯧꯖꯤꯜꯂꯛꯇꯨꯅ ꯈꯥꯝꯂꯔꯦ꯫ ꯐꯤꯡꯅ ꯀꯨꯝꯊꯔꯛꯏ꯫ ꯕꯣꯏ ꯔꯣꯕꯔꯠ ꯂꯦꯞꯂꯤꯕꯗꯨ ꯎꯕꯗ ꯄ꯭ꯔꯞ ꯄ꯭ꯔꯞ ꯆꯪꯁꯤꯜꯂꯒ ꯂꯦꯞꯄꯤ꯫ ꯈꯔ ꯆꯠꯊꯣꯛꯂꯒ ꯃꯤ ꯑꯣꯝꯁꯤꯟꯅꯔꯤꯕꯗꯨꯗ ꯍꯥꯏꯐꯦꯠ ꯌꯦꯡꯂꯝꯂꯒ ꯁꯣꯔ ꯃꯄꯤ ꯑꯃ ꯍꯣꯟꯊꯩ꯫ ꯅꯨꯄꯥ ꯑꯅꯤꯗꯨꯒꯤ ꯃꯥꯏꯊꯣꯡ ꯎꯕꯗ ꯃꯥꯒꯤ ꯄꯥꯎꯈꯨꯝ ꯐꯪꯈ꯭ꯔꯦ꯫ ꯀꯔꯤꯒꯨꯝꯕ ꯇꯣꯟ ꯑꯣꯏꯔꯝꯂꯗꯤ ꯑꯗꯨꯝꯅ ꯒ꯭ꯌꯥꯟ ꯇꯥꯅ ꯂꯩꯔꯝꯒꯗꯕꯒꯤ ꯋꯥꯐꯝ ꯂꯩꯇꯦ꯫ ꯀꯣꯡꯕꯗꯒꯤ ꯂꯩꯁꯥꯕꯤ ꯑꯃ ꯃꯥꯡꯉꯦ ꯍꯥꯏꯕꯗꯣ ꯑꯣꯏꯔꯝꯕ ꯇꯥꯔꯦ꯫ ꯕꯣꯏꯅ ꯇꯞꯅ, "ꯑꯩꯈꯣꯏꯅ ꯄꯥꯎ ꯑꯗꯨꯝ ꯄꯨꯔꯛꯇꯧ ꯂꯩꯔꯦ꯫ ꯀꯩꯗꯧ ꯂꯥꯛꯏꯅꯣ ꯅꯈꯨꯠ ꯑꯅꯥꯕꯗꯨꯒ?" ꯅꯤꯡꯁꯤꯡꯂꯛꯇꯨꯅ ꯍꯧꯖꯤꯛꯇ ꯆꯩꯅꯥ ꯐꯥꯎꯔꯛꯏ꯫ ꯔꯣꯕꯔꯠꯅ ꯑꯣꯛꯇꯨꯅ ꯍꯪꯉꯤ, "ꯁ꯭ꯀꯦꯠꯁ ꯌꯦꯛꯄꯗꯨ ꯀꯝꯗꯧꯔꯦ? ꯁꯛꯇꯨ ꯇꯥꯕ ꯉꯝꯗ꯭ꯔꯕ?" ꯃꯩꯔꯥꯕ ꯃꯀꯣꯛ ꯅꯥꯛ ꯌꯦꯠ ꯇꯞꯅ ꯍꯥꯏꯔꯛꯏ, ꯑꯗꯨꯒ ꯍꯥꯏꯔꯝꯃꯤ, "ꯍꯣꯔꯦꯟ ꯂꯥꯛꯑꯣ, ꯑꯀꯨꯞꯄ ꯋꯥꯔꯤ ꯇꯞꯅ ꯈꯟꯅꯁꯤ꯫ ꯑꯩ ꯐꯃꯨꯡꯗ ꯍꯤꯞꯂꯒ ꯂꯩꯕ ꯉꯝꯂꯣꯏꯗꯕ ꯇꯥꯡꯀꯛ ꯑꯃ ꯑꯣꯏꯔꯦ꯫" ꯍꯥꯏꯔꯝꯂꯒ ꯆꯠꯈ꯭ꯔꯦ꯫ ꯅꯨꯄꯥ ꯑꯅꯤꯗꯨꯁꯨ ꯀꯔꯤꯅꯣ ꯈꯟꯅ ꯌꯦꯡꯍꯧꯏ꯫ ꯒꯥꯔꯤ ꯑꯗꯨꯗ ꯆꯨꯝꯗ꯭ꯔꯤꯡ ꯊꯧꯗꯨꯅ ꯂꯥꯛꯄꯗꯣ ꯃꯌꯨꯝꯗ ꯅꯠꯇꯦ, ꯄꯥꯟꯈꯥꯏꯖꯝꯔꯣꯝꯗꯅꯤ꯫ ꯀꯣꯂꯨꯞ ꯄꯨꯜꯂꯕꯁꯨ ꯅꯨꯡꯊꯤꯜ ꯆꯥꯏꯕꯤꯒꯤ ꯌꯨꯝꯒ ꯇꯣꯟꯗꯣꯟ ꯁꯅꯥꯒꯤꯒ ꯌꯥꯝꯅ ꯂꯥꯞꯅꯩ꯫ ꯃꯈꯣꯏꯒꯤꯅ ꯑꯥ ꯃꯅꯨꯡ ꯆꯪꯁꯤꯜꯂꯒ ꯂꯩꯕꯅꯤ꯫ ꯃꯅꯦꯒꯤ ꯅꯥꯛꯇ ꯈꯥꯝꯂꯝꯗ ꯃꯩꯔꯥꯕ ꯆꯨꯝꯗ꯭ꯔꯤꯡ ꯊꯧꯖꯤꯜꯂꯛꯂꯦ꯫ ꯃꯥꯒꯤ ꯇꯨꯡꯗ ꯒꯥꯔꯤ ꯑꯃꯈꯛ ꯏꯟꯅꯔꯛꯏ꯫ ꯃꯈꯣꯏꯗꯨꯅ ꯊꯣꯡꯒꯥꯜꯗ ꯂꯩꯍꯧꯔꯒ ꯃꯊꯟꯇ ꯄ꯭ꯔꯞ ꯄ꯭ꯔꯞ ꯆꯪꯂꯛꯂꯦ꯫ ꯇꯣꯟꯗꯤ ꯂꯩꯇꯦ ꯍꯥꯏꯈꯤ, ꯑꯗꯨꯕꯨ ꯏꯃꯨꯡꯗꯣ ꯊꯣꯡ ꯍꯥꯡꯉꯤ, ꯃꯩ ꯊꯥꯜꯂꯤ꯫ ꯇꯥꯟ ꯆꯥꯅ ꯃꯆꯤꯜ ꯃꯅꯥꯎ ꯑꯅꯤꯗꯣ ꯅꯣꯛꯇꯨꯅ ꯏꯃꯨꯡꯗꯒꯤ ꯊꯣꯔꯛꯂꯦ꯫ ꯅꯥꯎꯕꯗꯤ ꯃꯩꯔꯥꯕ ꯎꯕꯗ ꯈꯨꯗꯣꯝꯕꯤ ꯊꯤꯜꯂꯒ ꯍꯔꯥꯎꯅ ꯅꯣꯛꯆꯩ꯫ ꯇꯣꯟꯗꯤ ꯏꯉꯛ ꯉꯛꯈ꯭ꯔꯦ꯫ ꯂꯦꯞꯇꯨꯅ ꯂꯩꯔꯝꯕꯗꯨꯁꯨ ꯍꯔꯥꯎꯕ ꯄꯣꯛꯏ꯫ "ꯌꯥꯝꯕꯨꯡ, ꯀꯗꯣꯝꯗꯒꯤꯅꯣ ꯌꯥꯝ ꯊꯥꯖꯗꯅ ꯇꯧꯕꯤꯔꯛꯂꯤꯁꯤꯕꯣ?" ꯃꯩꯔꯥꯕ ꯉꯛꯏ꯫ ꯇꯣꯟꯗꯨ ꯅꯣꯡꯃ ꯅꯤꯅꯤ ꯁꯨꯔꯦ ꯃꯐꯝ ꯈꯪꯈꯤꯗꯕ ꯍꯥꯏꯔꯝꯂꯒ ꯂꯩꯔꯝꯕꯗꯨꯗ ꯃꯥ ꯏꯉꯥꯎ ꯉꯥꯎꯔꯦ꯫ ꯅꯨꯄꯥꯗꯨꯒꯤ ꯃꯇꯧꯗꯨ ꯈꯪꯂꯕꯒꯨꯝ ꯇꯣꯟꯅ ꯇꯞꯅ ꯍꯥꯏꯔꯛꯏ, "ꯏꯁꯥ ꯉꯝꯗꯗꯅ ꯊꯧꯕꯥꯜꯗ ꯏꯅꯦꯍꯣꯏꯗ ꯅꯣꯡꯃ ꯅꯤꯅꯤ ꯂꯩꯔꯨꯏꯌꯦ꯫ ꯍꯧꯖꯤꯛꯇ ꯇꯨꯃꯤꯟ ꯂꯩꯈ꯭ꯔꯦ꯫" ꯃꯩꯔꯥꯕ ꯏꯃꯨꯡ ꯆꯪ ꯈꯣꯠꯇꯨꯅ ꯇꯧꯗꯦ꯫ ꯑꯗꯨꯃꯛ ꯂꯦꯞꯂꯒ ꯅꯥꯎꯕꯕꯨ ꯀꯧꯏ꯫ "ꯅꯥꯎꯕ, ꯌꯥꯝꯕꯨꯡ ꯂꯥꯛꯂꯤꯉꯩꯗ ꯁꯅꯥ ꯀꯩꯊꯦꯜ ꯀꯣꯏꯔꯨꯁꯤꯔꯥ?" ꯑꯉꯥꯡꯗꯨ ꯅꯣꯛꯇꯨꯅ ꯃꯀꯣꯛ ꯅꯣꯝꯃꯤ꯫ ꯂꯥꯛꯑꯣ ꯍꯥꯏꯕꯒꯨꯝ ꯀꯧꯕꯗ ꯃꯅꯥꯛꯇ ꯆꯦꯟꯁꯤꯜꯂꯛꯂꯦ꯫ ꯅꯥꯎꯕꯒꯤ ꯈꯨꯠ ꯁꯝꯂꯒ ꯃꯩꯔꯥꯕꯁꯨ ꯅꯣꯛꯏ꯫ ꯇꯣꯟꯕꯨꯗꯤ ꯃꯥꯅ ꯂꯥꯛꯑꯣ ꯍꯥꯏꯗꯨꯅ ꯀꯧꯗ꯭ꯔꯦ, ꯑꯗꯨꯕꯨ ꯆꯠꯂꯝꯗꯥꯏ ꯃꯤꯀꯨꯞꯇꯨꯗ ꯌꯦꯡꯗꯨꯅ ꯇꯞꯂꯞ ꯍꯥꯏꯔꯝꯃꯤ, "ꯆꯦꯛꯁꯤꯟꯅ ꯂꯩꯌꯨ, ꯃꯤ ꯐꯠꯇꯦ꯫" ꯋꯥꯍꯩꯗꯨꯅ ꯃꯥꯕꯨ ꯄꯨꯛꯅꯤꯡ ꯅꯨꯡꯁꯤꯍꯜꯂꯕꯒꯨꯝ ꯃꯀꯣꯛ ꯇꯞꯅ ꯅꯣꯝꯃꯤ꯫ ꯅꯨꯡꯁꯤꯕꯔꯥ, ꯃꯔꯨꯞꯂꯥ, ꯑꯇꯣꯞꯄ ꯃꯔꯝ ꯑꯃꯒꯤ ꯃꯔꯝ ꯈꯪꯗꯕ ꯏꯍꯨꯜ ꯑꯃ ꯂꯣꯏꯅꯗꯨꯅꯕꯨ ꯌꯦꯡꯂꯤꯕ꯭ꯔꯥ? ꯅꯥꯎꯕꯒ ꯆꯠꯈꯤꯕ ꯃꯩꯔꯥꯕꯕꯨ ꯃꯤꯠꯌꯦꯡ ꯁꯥꯅ ꯌꯦꯡꯍꯧꯏ꯫ ꯅꯨꯄꯤ ꯑꯃ ꯁꯤꯕꯗꯨꯅ ꯃꯅꯤꯄꯨꯔ ꯏꯔꯥꯡ ꯂꯥꯡꯉꯤ꯫ ꯄ꯭ꯔꯖꯥꯒꯤ ꯂꯥꯟ ꯍꯧꯔꯛꯂꯗ꯭ꯔꯥ ꯈꯟꯅ ꯁꯤꯐꯥꯏꯁꯤꯡ ꯒ꯭ꯔꯨꯞ ꯒ꯭ꯔꯨꯞ ꯄꯨꯟꯁꯤꯜꯂꯒ ꯆꯠꯂꯤ꯫ ꯂꯩꯔꯛ ꯃꯆꯤ ꯃꯆꯤ ꯊꯨꯡꯅ ꯁꯅꯥ ꯀꯩꯊꯦꯜꯁꯨ ꯑꯗꯨ ꯃꯉꯥꯏ꯫ ꯂꯝ ꯂꯥꯞꯄꯁꯤꯡꯗꯤ ꯉꯟꯇꯥꯅ ꯄꯣꯠ ꯂꯣꯏꯁꯤꯟꯅꯩ꯫ ꯑꯅꯛꯄꯁꯤꯡꯅ ꯑꯣꯝꯁꯤꯜꯂꯒ ꯋꯥꯔꯤ ꯇꯧꯏ꯫ ꯃꯍꯧꯁꯥꯅ ꯃꯣꯅꯥꯂꯤꯁꯥꯒꯤ ꯃꯐꯝꯗꯨꯗ ꯃꯌꯥꯝꯒꯤ ꯄꯨꯟꯐꯝ ꯑꯣꯏꯕꯅ ꯅꯨꯄꯥ ꯑꯍꯨꯝꯗꯣ ꯄꯨꯂꯞ ꯄꯨꯟꯗꯨꯅ ꯂꯩ꯫ ꯅꯥꯀꯟꯗ ꯊꯦꯂꯥ ꯏꯟꯗꯨꯅ ꯆꯥ ꯌꯣꯟꯕ ꯑꯗꯨꯅ ꯕ꯭ꯔꯨꯡ ꯕ꯭ꯔꯨꯡ ꯁꯧꯅ ꯂꯣꯜꯂꯤꯕ ꯆꯥ ꯑꯗꯣ ꯂꯣꯏꯕ ꯉꯥꯏꯕ ꯑꯣꯏꯅ ꯋꯥꯔꯤ ꯇꯧꯏ꯫ ꯂꯤꯑꯣꯅ, "ꯀ꯭ꯔꯥꯏꯝ ꯃꯌꯥꯝ ꯃꯔꯛꯇ ꯅꯨꯄꯤ ꯑꯉꯥꯡꯗ ꯇꯧꯕ ꯀ꯭ꯔꯥꯏꯝꯁꯤꯅ ꯈ꯭ꯋꯥꯏꯗꯒꯤ ꯁꯥꯊꯤꯕ ꯀ꯭ꯔꯥꯏꯝꯅꯤ꯫ ꯃꯇꯝꯁꯦ ꯌꯥꯝ ꯂꯨꯔꯦ, ꯃꯤꯒꯤ ꯃꯤꯅꯨꯡꯁꯤ ꯂꯩꯅꯗ꯭ꯔꯦ꯫ ꯏꯃꯥ ꯏꯄꯥꯅ ꯋꯥꯅ ꯄꯣꯛꯄꯤꯕ ꯃꯄꯣꯛꯁꯦ ꯁꯨꯛꯂꯥꯟ ꯂꯥꯜꯂꯨꯗ꯭ꯔꯁꯨ ꯂꯝꯕꯤ ꯂꯝꯈꯥꯡ ꯆꯠꯂꯤꯉꯩ ꯅꯣꯡꯃꯩ ꯃꯔꯨꯅ ꯄꯣꯞ ꯄꯥꯟꯗꯨꯅ ꯁꯤꯕꯁꯨ ꯇꯝꯕ ꯉꯝꯕ ꯅꯠꯇꯦ꯫ ꯂꯩꯍꯩꯗ꯭ꯔꯦ ꯏꯔꯝꯗꯝꯁꯦ, ꯂꯣꯏꯔꯕꯅꯤ ꯃꯅꯤꯄꯨꯔ꯫" ꯔꯣꯕꯔꯠꯅ ꯑꯃꯨꯛ ꯈꯨꯝꯃꯤ, "ꯌꯥꯔꯣꯏ, ꯌꯥꯔꯣꯏ, ꯂꯣꯏꯔꯛꯈꯤꯒꯦꯗꯅꯤ꯫ ꯅꯣꯡꯁꯥ ꯁꯥꯕ ꯒꯙꯥꯅ ꯄ꯭ꯔꯤꯛ ꯄ꯭ꯔꯤꯛ ꯁꯧꯔꯤ꯫ ꯏ ꯃꯁꯦꯜ ꯌꯦꯡꯊꯤꯅꯕ, ꯃꯆꯤꯜ ꯃꯅꯥꯎ ꯅꯨꯡꯁꯤꯅꯗꯕꯅ ꯑꯃꯅ ꯏꯟꯁꯤꯜꯂꯦ ꯂꯧꯕ, ꯑꯃꯅ ꯍꯥꯏꯔꯦ ꯏꯟꯕ꯫ ꯑꯗꯨꯒꯨꯝꯕ ꯃꯅꯤꯄꯨꯔꯤ ꯌꯥꯝ ꯂꯩꯔꯤ꯫ ꯃꯁꯥꯒꯤ ꯀꯥꯟꯅꯕ ꯌꯦꯡꯂꯒ ꯃꯃꯥ ꯂꯩꯕꯥꯛ ꯌꯣꯟꯊꯣꯛꯄ, ꯌꯨꯠ ꯃꯥꯡꯍꯟꯕ, ꯑꯦꯖꯨꯀꯦꯁꯟꯒꯤ ꯑꯥꯏꯗꯤꯌꯥ ꯅꯝꯊꯕ꯫" ꯃꯣꯅꯥ ꯋꯥꯔꯤ ꯇꯥꯏ, ꯑꯗꯨꯕꯨ ꯃꯥꯒꯤ ꯇꯧꯐꯝ ꯊꯣꯛꯄ ꯃꯊꯧꯗꯨ ꯇꯧꯔꯤ꯫ ꯆꯥ ꯂꯣꯟꯕ ꯅꯨꯄꯥꯗꯨꯁꯨ ꯂꯣꯏꯔ ꯃꯥꯜꯂꯦ, ꯑꯃꯃꯝ ꯍꯩꯗꯨꯅ ꯄꯤꯔꯛꯂꯦ꯫ ꯕꯣꯏꯁꯨ ꯇꯞꯅ ꯂꯧꯔꯒ ꯐꯣꯡ ꯐꯣꯡ ꯁꯥꯕ ꯃꯅꯤꯜ ꯋꯪ ꯋꯪ ꯀꯥꯕ ꯁꯪꯒꯣꯝ ꯆꯥꯗꯣ ꯃꯆꯤꯟꯅ ꯍꯥꯏꯐꯦꯠ ꯀꯥꯝꯂꯒ ꯍꯥꯏꯔꯛꯏ, "ꯅꯨꯄꯤ ꯑꯉꯥꯡ ꯁꯣꯛꯂꯛꯄꯁꯤꯅꯤ ꯑꯩꯅ ꯈ꯭ꯋꯥꯏꯗꯒꯤ ꯈꯥꯡꯕ ꯉꯝꯗꯕꯁꯦ꯫ ꯆꯍꯤ 7 ꯈꯨꯟꯇꯥꯛꯄꯗ ꯑꯋꯥꯅ ꯃꯅꯤꯄꯨꯔꯤ ꯅꯨꯄꯤ ꯑꯉꯥꯡ ꯅꯨꯡꯄꯥꯛ ꯊꯥꯏꯗꯠꯂꯒ ꯍꯥꯠꯈꯤꯕ꯫ ꯃꯗꯨꯒ ꯆꯞ ꯃꯥꯟꯅꯅ ꯑꯪꯒ꯭ꯔꯦꯖ ꯂꯥꯛꯂꯒ ꯌꯨꯝ ꯃꯩ ꯊꯥꯔꯒ ꯃꯩꯅꯨꯡꯗ ꯍꯨꯟꯖꯤꯟ ꯍꯨꯟꯖꯤꯟꯗꯅ ꯍꯥꯠꯇꯣꯛꯂꯦ꯫ ꯀꯅꯥꯅ ꯈꯪꯕ, ꯉꯁꯤ ꯁꯤꯔꯤꯁꯤꯁꯨ ꯑꯪꯒ꯭ꯔꯦꯖꯅ ꯍꯥꯠꯄ ꯑꯣꯏꯔꯝꯕꯁꯨ꯫" ꯃꯣꯅꯥ ꯇꯧꯔꯤꯕ ꯃꯊꯧ ꯆꯞ ꯂꯦꯞꯄꯤ꯫ ꯂꯣꯏꯁꯤꯟꯒꯗꯕꯒꯤ ꯂꯩꯁꯤꯡꯗꯣ ꯇꯥꯁꯤꯜꯂꯝꯕꯅꯤ꯫ ꯃꯥꯒꯤ ꯃꯇꯧ ꯕꯣꯏꯅ ꯌꯦꯡꯁꯤꯟꯅꯗꯕ ꯁꯥꯔꯒ ꯌꯦꯡꯂꯤ꯫ ꯃꯩꯔꯥꯕꯅ ꯃꯀꯣꯛ ꯂꯩꯔꯕꯁꯨ ꯃꯊꯥ ꯁꯥꯃꯟꯕꯅ ꯐꯤꯡꯅ ꯊꯕꯛ ꯇꯧꯏ꯫ ꯔꯣꯕꯔꯠꯀꯤꯅ ꯍꯥꯠꯂꯒꯦ ꯇꯨꯞꯂꯒꯦ ꯍꯥꯏꯕꯁꯤꯅ ꯃꯥꯡ ꯊꯥꯏ꯫ ꯑꯗꯨꯕꯨ ꯕꯣꯏꯗꯤ ꯃꯥꯅꯕꯨ ꯆꯤꯡꯅꯈ꯭ꯔꯕꯗꯤ ꯂꯧ ꯑꯃ ꯇꯧꯏ꯫ ꯃꯥꯒꯤ ꯑꯀꯟꯕ ꯋꯥꯍꯩꯅ ꯃꯣꯅꯥ ꯁꯥꯎꯔꯛꯄ꯭ꯔꯥ ꯌꯦꯡꯕꯅꯤ꯫ ꯑꯗꯨꯕꯨ ꯅꯨꯄꯤꯗꯨ ꯃꯊꯧꯗ ꯑꯃꯨꯛ ꯃꯥꯏ ꯑꯣꯟꯁꯤꯟꯈ꯭ꯔꯦ꯫ "ꯃꯣꯅꯥꯂꯤꯁꯥꯁꯦ ꯅꯣꯏ ꯑꯍꯨꯝ ꯆꯪꯗꯅ ꯁꯪꯂꯕꯣꯏꯔꯦ꯫" ꯈꯣꯟꯖꯦꯜꯗꯨꯗ ꯅꯨꯄꯥ ꯑꯍꯨꯝꯃꯛ ꯌꯦꯡꯂꯛꯏ꯫ ꯃꯩꯔꯥꯕꯗꯨ ꯅꯥꯎꯕꯕꯨ ꯈꯨꯠ ꯁꯝꯂꯒ ꯂꯦꯞꯂꯝꯃꯤ꯫ ꯃꯇꯧꯗꯨꯗ ꯔꯣꯕꯔꯠ ꯈꯨꯗꯥꯡ ꯘꯔꯤꯗ ꯄꯨꯡ ꯍꯥꯏꯐꯦꯠ ꯌꯦꯡꯂꯒ ꯈꯨꯝꯃꯤ꯫ "ꯀꯔꯤꯅꯣ ꯃꯩꯔꯥꯕ? ꯑꯉꯥꯡ ꯃꯊꯟ ꯊꯝꯃꯝꯃꯒ ꯅꯪꯅ ꯁꯅꯥ ꯀꯩꯊꯦꯜ ꯀꯣꯏꯔꯤꯁꯤꯅ?" ꯅꯤꯡꯁꯤꯡꯗꯕ ꯅꯠꯇꯦ ꯃꯥꯁꯨ꯫ ꯅꯤꯡꯁꯤꯡꯉꯤ, ꯑꯗꯨꯕꯨ ꯋꯥꯗꯨ ꯊꯩꯗꯣꯛꯂꯒ ꯍꯥꯏꯔꯛꯏ꯫ "ꯉꯁꯤꯗꯤ ꯅꯣꯏꯁꯨ ꯑꯥꯗ ꯂꯩꯌꯨ꯫ ꯅꯣꯏꯒꯤ ꯊꯕꯛ ꯈꯔ ꯂꯣꯏꯁꯤꯟꯗꯧꯕ ꯂꯣꯏꯁꯤꯜꯂꯝꯃꯒ ꯂꯥꯛꯑꯣ꯫" ꯕꯣꯏ ꯃꯀꯣꯛꯇꯨ ꯇꯞꯅ ꯏꯜꯂꯒ, "ꯅꯁꯥ ꯆꯥꯎꯄꯣꯛꯇꯨꯒ ꯅꯪꯅ ꯁ꯭ꯋꯥꯏꯗ ꯅꯨꯡꯉꯥꯏꯔꯤ꯫ ꯍꯣꯔꯦꯟ ꯈꯠꯅꯕꯗꯅ ꯃꯤ ꯈꯨꯗꯥꯡ ꯌꯥꯜꯂꯨꯗꯣꯏ ꯅꯠꯇ꯭ꯔꯣ?" ꯃꯩꯔꯥꯕ ꯒ꯭ꯌꯥꯟ ꯇꯥꯗꯦ, ꯑꯇꯩꯁꯨ ꯒ꯭ꯌꯥꯟ ꯇꯥꯗ꯭ꯔꯗꯨꯅ ꯕꯣꯏꯗ ꯌꯦꯡꯉꯤ꯫ ꯅꯨꯄꯥꯗꯨ ꯆꯥ ꯁꯤꯞ ꯑꯃ ꯆꯤꯡꯂꯒ ꯍꯥꯏꯔꯛꯏ, "ꯅꯣꯏ ꯈꯪꯗ꯭ꯔꯣ? ꯃꯩꯔꯥꯕꯒꯤ ꯂꯞ ꯂꯦꯡꯒ꯭ꯋꯦꯖꯁꯤ ꯁꯅꯥ ꯏꯕꯦꯝꯃꯒꯤ ꯈꯨꯗꯥꯡ ꯇꯥꯞ ꯇꯥꯞ ꯐꯥꯕꯗꯨꯅꯤ꯫ ꯆꯠꯈꯤꯅꯣꯗꯤ ꯍꯥꯏꯅꯤꯡ, ꯍꯥꯏꯕꯗꯤ ꯉꯝꯗ, ꯈꯨꯗꯥꯡ ꯑꯣꯏꯅ ꯌꯥꯜꯂꯦꯗꯅ꯫" ꯃꯩꯔꯥꯕ ꯄꯤꯁꯨꯝ ꯁꯨꯛꯇꯨꯅ ꯌꯦꯡꯂꯛꯏ꯫ ꯕꯣꯏꯁꯨ ꯃꯌꯥ ꯍꯤꯒꯠꯄ ꯂꯦꯞꯈ꯭ꯔꯦ꯫ ꯑꯍꯨꯝꯗꯣ ꯊꯝꯂꯝꯂꯒ ꯃꯩꯔꯥꯕꯁꯨ ꯅꯥꯎꯕꯕꯨ ꯄꯨꯗꯨꯅ ꯈꯔ ꯆꯠꯈꯠꯇꯨꯅ ꯆꯠꯂꯤ꯫ ꯇꯞꯅ ꯇꯞꯅꯁꯨ ꯍꯪꯉꯤ, "ꯍꯧꯖꯤꯛ ꯂꯩꯈꯤꯕ ꯐꯤꯔꯣꯜꯁꯤꯡꯗꯣ ꯅꯨꯡꯇꯤꯒꯤ ꯁꯤꯟ ꯁꯤꯟꯗꯅ ꯁꯦꯠꯂꯨ꯫ ꯑꯅꯧꯕ ꯄꯥꯝꯃꯛꯑꯁꯨ ꯌꯥꯝꯕꯨꯡꯗ ꯍꯥꯏꯗꯧꯅꯤꯀꯣ ꯅꯥꯎꯕ꯫" ꯑꯉꯥꯡꯗꯨ ꯃꯀꯣꯛ ꯇꯞꯅ ꯅꯣꯝꯃꯤ꯫ ꯀꯔꯤꯒꯨꯝꯕ ꯑꯃ ꯅꯤꯡꯁꯤꯡꯂꯛꯄꯒꯨꯝ ꯇꯍꯥ ꯇꯍꯥ ꯃꯥꯒꯤ ꯐꯨꯔꯤꯠ ꯈꯥꯎꯗꯒꯤ ꯆꯦ ꯀꯣꯂꯣꯝ ꯂꯧꯊꯣꯛꯂꯒ ꯄ꯭ꯔꯞ ꯄ꯭ꯔꯞ ꯏꯔ ꯄꯤꯔꯛꯏ꯫ "ꯌꯥꯝꯕꯨꯡ, ꯅꯪ ꯁꯅꯥ ꯏꯕꯦꯝꯃ ꯊꯤꯅ ꯇꯧꯒꯅꯨ꯫" ꯃꯩꯔꯥꯕ ꯆꯞ ꯂꯦꯞꯂꯒ ꯌꯦꯡꯂꯛꯏ꯫ ꯆꯦꯗꯣ ꯑꯃꯨꯛ ꯄꯤꯔꯒ ꯃꯈꯥ ꯇꯥꯔꯛꯑꯣ ꯍꯥꯏꯕꯒꯨꯝ ꯄꯤ꯫ ꯅꯥꯎꯕꯁꯨ ꯂꯧꯗꯨꯅ ꯇꯥ ꯇꯥ ꯏ꯫ "ꯃꯣꯏ ꯗꯗꯧꯅꯥꯏ ꯉꯔꯥꯡ ꯁꯅꯥ ꯀꯩꯊꯦꯜ ꯂꯥꯛꯄꯗ ꯁꯅꯥ ꯏꯕꯦꯝꯃ ꯀꯞꯄꯤ꯫ ꯌꯥꯝꯕꯨꯡꯅ ꯊꯤꯅ ꯇꯧꯏ ꯍꯥꯏ꯫ ꯑꯗꯨꯒ ꯏꯅꯦꯝꯁꯤꯅ ꯃꯟꯗꯤꯡꯕꯝꯗ ꯇꯗꯧ ꯅꯥꯏ ꯍꯥꯏꯅ ꯏꯆꯦꯗ ꯇꯝꯃꯤ꯫ ꯑꯗꯨꯅ ꯁꯅꯥ ꯏꯕꯦꯝꯃ ꯊꯤꯅ ꯇꯧꯅꯨ꯫" ꯃꯩꯔꯥꯕ ꯅꯣꯛꯏ, ꯑꯗꯨꯒ ꯇꯞꯅ ꯍꯪꯉꯤ, "ꯁꯅꯥ ꯏꯕꯦꯝꯃ ꯂꯩꯕꯗꯒꯤ ꯑꯩ ꯅꯣꯏꯗ ꯂꯥꯛꯄ ꯐꯪꯗ꯭ꯔꯤꯁꯤꯗꯤ꯫ ꯑꯩ ꯂꯥꯛꯇ꯭ꯔꯕꯅꯤꯅ ꯅꯪꯒꯁꯨ ꯇꯣꯏꯅ ꯎꯅꯕ ꯐꯪꯗ꯭ꯔꯦ꯫ ꯑꯗꯨꯒ ꯅꯪꯅ ꯁꯅꯥ ꯏꯕꯦꯝꯃꯒꯤ ꯃꯤꯆꯪ ꯆꯪꯂꯤꯕ꯫" "ꯁꯅꯥ ꯏꯕꯦꯝꯃ ꯐꯩ, ꯑꯩꯈꯣꯏ ꯏꯆꯦ ꯅꯨꯡꯁꯤꯗꯦ꯫ ꯃꯥꯗꯤ ꯑꯪꯒ꯭ꯔꯦꯖꯀꯤ ꯁꯥꯍꯦꯕ ꯃꯆꯥ ꯄꯥꯝꯕꯗꯨꯕꯨ꯫" ꯃꯩꯔꯥꯕ ꯈꯪꯄ꯭ꯔꯦꯛ ꯈꯪꯉꯤ꯫ ꯊꯃꯣꯏ ꯀꯥꯏꯕ ꯅꯠꯇꯦ, ꯊꯥꯖꯗꯕ ꯋꯥ ꯇꯥꯕꯒꯤꯅꯤ꯫ ꯑꯉꯥꯡꯅ ꯄꯉꯥꯡ ꯉꯥꯡꯕ ꯑꯣꯏꯔꯝꯂꯗ꯭ꯔꯥ ꯈꯟꯅ ꯇꯞꯂꯞꯅ ꯑꯃꯨꯛ ꯍꯥꯏꯔꯛꯏ, "ꯂꯥꯛꯑꯣ, ꯌꯨꯝꯗ ꯊꯤꯟꯕꯤꯔꯒꯦ꯫ ꯌꯥꯝꯕꯨꯡꯅ ꯏꯝꯐꯥꯜꯗ ꯂꯥꯛꯄꯗ ꯑꯃꯨꯛ ꯊꯦꯡꯅꯁꯤ꯫ ꯒ꯭ꯌꯥꯟ ꯇꯥꯅ ꯂꯩꯌꯨ ꯅꯥꯎꯕ, ꯂꯝ ꯍꯦꯟꯕ ꯌꯥꯗꯦꯀꯣ꯫" ꯃꯀꯣꯛ ꯇꯞꯅ ꯅꯣꯝꯃꯤ꯫ ꯃꯩꯔꯥꯕꯁꯨ ꯅꯨꯡꯁꯤꯔꯗꯨꯅ ꯑꯉꯥꯡꯗꯨꯒꯤ ꯃꯀꯣꯛꯇ ꯇꯞꯅ ꯅꯥꯟꯕꯤ꯫ ꯃꯥꯕꯨ ꯊꯤꯟꯕꯤꯔꯒꯦ ꯈꯟꯅ ꯆꯠꯄ ꯂꯦꯞꯂꯝꯕꯗꯩ ꯈꯣꯡ ꯍꯦꯛ ꯊꯥꯡꯕꯗꯅꯤ꯫ ꯆꯤꯜꯂꯕ ꯁꯅꯥ ꯀꯩꯊꯦꯜꯒꯤ ꯂꯩꯔꯛꯇꯨꯗ ꯆꯟꯗꯣꯜ ꯄꯥꯝꯕꯤ ꯑꯃꯒꯤ ꯃꯅꯝ ꯑꯃ ꯃꯁꯥꯗꯒꯤ ꯐꯨꯠ ꯐꯥꯎꯗꯣꯛꯂꯒ ꯆꯠꯈꯤꯕꯒꯨꯝ ꯁꯥꯍꯨꯝ ꯑꯣꯏꯅ ꯆꯠꯈꯤꯕꯗꯣ ꯃꯩꯔꯥꯕ ꯉꯥꯏꯍꯥꯛꯇꯤ ꯂꯧꯁꯤꯟꯐꯝ ꯈꯪꯗ ꯆꯞ ꯂꯦꯞꯇꯨꯅ ꯂꯩ꯫ ꯑꯗꯨꯕꯨ ꯃꯤꯀꯨꯞ ꯈꯔ ꯂꯩꯔꯝꯂꯒ ꯅꯤꯡꯁꯤꯡꯂꯛꯏ ꯄꯣꯏꯔꯩꯒꯤ ꯋꯥ꯫ ꯅꯤꯡꯁꯤꯡꯂꯛꯏ ꯃꯥꯒ ꯊꯦꯡꯅꯈꯤꯕ ꯅꯨꯄꯤꯗꯣ, ꯆꯟꯗꯣꯜ ꯄꯥꯝꯕꯤꯒꯤ ꯃꯅꯝ ꯅꯝꯕꯤꯗꯣ꯫ ꯑꯇꯣꯞꯄ ꯀꯅꯥ ꯑꯃ ꯑꯣꯏꯔꯝꯂꯁꯨ ꯌꯥꯔꯤ꯫ ꯑꯗꯨꯕꯨ ꯅꯨꯄꯤꯗꯨꯒꯤ ꯑꯁꯦꯡꯕ ꯈꯪꯕ ꯃꯤꯀꯨꯞꯇꯒꯤ ꯆꯟꯗꯣꯜ ꯄꯥꯝꯕꯤ ꯃꯅꯝꯁꯦ ꯃꯈꯣꯏꯗ ꯆꯤꯡꯅꯅ ꯊꯣꯛꯂꯦ꯫ ꯋꯥꯈꯜ ꯈꯜꯂꯨꯕꯒꯤ ꯃꯇꯝ ꯈꯔꯗꯤ ꯂꯧꯈꯤ꯫ ꯑꯗꯨꯕꯨ ꯃꯩꯔꯥꯕ ꯇꯥꯍꯥ ꯇꯥ ꯑꯣꯟꯊꯣꯛꯂꯒ ꯌꯦꯡꯉꯤ꯫ ꯑꯍꯜ ꯅꯨꯄꯤ, ꯂꯩꯁꯥꯕꯤ ꯄꯨꯡꯀꯛ, ꯃꯧ ꯅꯍꯥ ꯑꯃꯗꯤ ꯃꯈꯜ ꯃꯈꯜꯒꯤ ꯅꯨꯄꯤ꯫ ꯕ꯭ꯔꯤꯇꯤꯁ ꯅꯨꯄꯤ ꯁꯪꯒꯨ ꯁꯪꯒꯨ ꯀ꯭ꯔꯤꯛ ꯀ꯭ꯔꯤꯛ ꯏꯟꯅꯗꯨꯅ ꯆꯠꯂꯝꯃꯤ꯫ ꯂꯥꯡꯇꯛꯅꯅ ꯌꯦꯡꯉꯤ ꯃꯥꯏꯀꯩꯗꯣ, ꯑꯗꯨꯕꯨ ꯈꯨꯠꯇ ꯅꯥꯎꯕ ꯁꯝꯂꯤ, ꯃꯍꯥꯛ ꯃꯆꯤ ꯂꯦꯡꯕ ꯌꯥꯗ꯭ꯔꯦ꯫ "ꯈꯨꯠ ꯀꯔꯤꯁꯨ ꯇꯧꯗꯕ꯭ꯔꯥ?" ꯋꯥꯍꯪꯗꯨꯗ ꯈꯪꯁꯥꯎ ꯁꯥꯎꯒꯠꯇꯨꯅ ꯈꯨꯝꯃꯤ꯫ "ꯅꯣꯡꯃꯩꯅ ꯄꯥꯜꯂꯒ ꯀꯔꯤꯁꯨ ꯇꯧꯗꯕ꯭ꯔꯥ ꯍꯥꯏꯕꯗꯤ ꯀꯩꯅꯣ? ꯃꯈꯣꯏꯅ ꯄꯥꯏꯔꯤꯕ ꯈꯨꯠꯂꯥꯏꯗꯨ ꯀꯗꯥꯏꯗꯒꯤꯅꯣ? ꯃꯅꯤꯄꯨꯔꯒꯤ ꯔꯦꯕꯦꯜ ꯒ꯭ꯔꯨꯞꯅ ꯄꯥꯏꯔꯤꯕ ꯈꯨꯠꯂꯥꯏꯁꯤꯡꯁꯦ ꯀꯗꯥꯏꯗꯒꯤꯅꯣ?" ꯃꯦꯖꯔꯗꯨ ꯃꯆꯤꯟꯕꯥꯜ ꯎꯝꯁꯤꯜꯂꯒ ꯂꯩꯔꯦ꯫ ꯅꯨꯄꯤꯗꯨꯒꯤ ꯁꯥꯎꯒꯠꯄ ꯃꯇꯧꯗꯨꯗ ꯖꯦꯅꯔꯦꯜꯗꯨꯅ ꯍꯥꯏꯔꯛꯏ, "ꯍꯥꯟꯅꯁꯨ ꯍꯥꯏꯔꯤꯗꯨꯅꯤ, ꯑꯃꯦꯔꯤꯀꯥꯟꯁꯤꯡ, ꯐ꯭ꯔꯦꯟꯁꯁꯤꯡꯅ ꯃꯇꯦꯡ ꯆꯥꯎꯅ ꯄꯥꯡꯉꯤ꯫ USAꯒꯤ ꯄ꯭ꯔꯖꯥꯁꯤꯡꯗ ꯑꯩꯈꯣꯏꯅ ꯁꯣꯛꯄ ꯌꯥꯗꯦ꯫ ꯆꯦꯛ ꯌꯥꯝ ꯇꯧꯗꯨꯅ ꯑꯩꯈꯣꯏꯅ ꯀꯨꯁꯤ ꯇꯧꯕ ꯌꯥꯗꯦ꯫" "ꯀꯨꯁꯤ ꯇꯧꯕ ꯌꯥꯗ꯭ꯔꯕꯗꯤ ꯑꯩꯈꯣꯏ ꯂꯣꯏꯅ ꯃꯥꯡꯂꯁꯦ ꯁꯤꯔꯥ? ꯑꯩꯈꯣꯏꯒꯤ ꯑꯣꯐꯤꯁꯔ ꯈꯨꯗꯤꯡꯃꯛ, ꯑꯩꯈꯣꯏꯒꯤ ꯄ꯭ꯔꯖꯥ ꯈꯨꯗꯤꯡꯃꯛꯀꯤ ꯂꯥꯏꯐ ꯑꯩꯈꯣꯏꯗ ꯃꯦꯇꯔ ꯇꯧꯏ꯫ ꯕ꯭ꯔꯤꯇꯤꯁ ꯄ꯭ꯔꯖꯥ ꯑꯃ ꯁꯤꯕꯗ ꯑꯩꯈꯣꯏꯅ ꯊꯧꯁꯥꯗ꯭ꯔꯕꯗꯤ, ꯅꯨꯡꯇꯤꯒꯤ ꯃꯈꯣꯏ ꯑꯃꯃꯝ ꯁꯤꯕꯗꯗꯤ ꯕ꯭ꯔꯤꯇꯤꯁꯁꯤꯡꯒꯤ ꯂꯥꯏꯕꯛ ꯀꯔꯤ ꯑꯣꯏꯅꯤ? ꯑꯩꯈꯣꯏꯅ ꯑꯀꯟꯕ ꯊꯕꯛꯅꯤ ꯍꯥꯏꯗꯨꯅꯁꯨ ꯃꯥꯏꯅꯣꯔꯤꯇꯤꯁꯁꯤꯡꯅ ꯉꯝꯗꯨꯅ ꯆꯠꯄꯁꯤꯔꯥ ꯅꯨꯃꯤꯠ ꯇꯥꯗꯕ ꯕ꯭ꯔꯤꯇꯤꯁ ꯑꯦꯝꯄꯥꯌꯔ? ꯑꯩꯗꯤ ꯑꯩꯒꯤ ꯂꯩꯕꯥꯛꯄꯨ ꯅꯨꯡꯁꯤ꯫ ꯑꯩꯒꯤ ꯃꯥꯗꯔꯂꯦꯟꯒꯤꯗꯃꯛ ꯑꯩꯅ ꯇꯧꯕ ꯉꯝꯂꯣꯏꯗꯕ ꯂꯩꯇꯦ꯫ ꯈꯨꯗꯛꯁꯤꯗ ꯂꯣꯛꯇꯥꯛ ꯃꯌꯥꯏꯗ ꯄ꯭ꯔꯖꯥ ꯂꯩꯅꯕꯒꯤ ꯃꯤꯡꯗ ꯌꯨꯝ ꯁꯥꯔꯒ ꯂꯩꯔꯤꯕ ꯔꯦꯕꯦꯜ ꯒ꯭ꯔꯨꯞꯁꯤꯡ ꯂꯣꯏꯁꯤꯜꯂꯨ꯫" ꯐꯤꯡꯒꯠꯂꯛꯄ ꯃꯇꯧꯗ ꯐꯥꯊꯔꯛꯏ ꯅꯟꯗꯔꯥꯖꯅ꯫ "ꯃꯗꯨꯃꯛꯇꯤ ꯇꯞꯊꯈꯤꯁꯤ꯫ ꯐꯅꯃꯛ ꯕ꯭ꯔꯤꯇꯤꯁ ꯑꯦꯝꯄꯥꯌꯔꯅꯤ ꯍꯥꯏꯗꯨꯅꯁꯨ ꯌꯨꯝꯐꯝ ꯌꯥꯎꯗꯕ ꯃꯐꯝ ꯑꯃꯗ ꯃꯤ ꯍꯥꯠꯄꯗꯤ ꯂꯨꯅ ꯊꯣꯛꯀꯅꯤ꯫ ꯃꯈꯣꯏꯒꯤ ꯃꯔꯥꯜ ꯑꯃ ꯁꯦꯝꯗꯨꯅ ꯄꯤꯁꯤꯟꯗ꯭ꯔꯕꯗꯤ ꯄ꯭ꯔꯖꯥ ꯏꯔꯥꯡ ꯍꯧꯔꯛꯀꯅꯤ꯫ ꯂꯣꯏꯅ ꯂꯣꯏꯅꯅ ꯍꯦꯗꯀ꯭ꯋꯥꯔꯇꯔꯗ ꯐꯝꯂꯤꯕ ꯑꯣꯐꯤꯁꯤꯌꯦꯜꯁꯤꯡꯅ ꯃꯅꯤꯄꯨꯔꯒꯤ ꯁꯥꯍꯦꯕꯁꯤꯡꯁꯤ ꯄ꯭ꯔꯖꯥ ꯂꯣꯏꯅꯕ ꯍꯩꯇ꯭ꯔꯦ, ꯄ꯭ꯔꯖꯥꯅ ꯌꯥꯗ꯭ꯔꯦ ꯍꯥꯏꯅ ꯑꯔꯦꯝꯕꯗ ꯗꯁꯥ ꯇꯥꯒꯅꯤ꯫ ꯃꯥꯁꯨ ꯈꯪꯉꯤ, ꯈꯪꯗꯕ ꯅꯠꯇꯦ꯫ ꯑꯗꯨꯕꯨ ꯁꯥꯎꯅꯤꯡꯃꯟꯈꯤꯗꯨꯅ ꯇꯧꯔꯤꯕꯅꯤ꯫ ꯁꯣꯔ ꯇꯞꯅ ꯐꯥꯊꯔꯒ ꯑꯔꯣꯏꯕ ꯑꯣꯏꯅ ꯍꯥꯏꯔꯝꯃꯤ, "ꯀꯪꯂꯥꯗ ꯂꯩꯔꯤꯕ ꯃꯈꯣꯏꯒꯤ ꯁ꯭ꯄꯥꯏꯁꯤꯡ ꯊꯤꯗꯣꯛꯂꯒ ꯋꯥꯍꯪ ꯑꯅꯤꯔꯛ ꯍꯪꯗꯅ ꯍꯥꯠꯇꯣꯛꯈꯣ꯫ ꯑꯗꯨꯒ ꯅꯪꯁꯨ ꯅꯪꯒꯤ ꯅꯊꯧ ꯀꯥꯏꯗꯅ ꯇꯧ꯫ ꯑꯣꯐꯤꯁꯔ ꯈꯨꯗꯤꯡꯃꯛ ꯅꯊꯧ ꯀꯥꯏꯗꯅ ꯇꯧ꯫ ꯑꯗꯨꯒ ꯃꯤꯁꯇꯔ ꯅꯟꯗꯔꯥꯖ, ꯍꯟꯗꯛ ꯃꯔꯛ ꯅꯪꯒꯤ ꯗ꯭ꯌꯨꯇꯤꯗ ꯌꯥꯝꯅ ꯂꯥꯏꯊꯣꯛꯄꯒꯨꯝ ꯇꯧꯕꯁꯦ ꯑꯩ ꯎꯕ ꯄꯥꯝꯗꯦ꯫" ꯍꯥꯏꯔꯝꯂꯒ ꯑꯃꯨꯛ ꯇꯐꯤꯡ ꯇꯐꯤꯡ ꯊꯣꯛꯈ꯭ꯔꯦ꯫ ꯑꯈꯥꯡ ꯀꯟꯕꯤ, ꯊꯧꯅꯥ ꯂꯩꯕꯤ, ꯐꯠꯇ꯭ꯔꯕꯁꯨ ꯍꯥꯛꯅ ꯐꯠꯇꯕꯤꯅꯤ꯫ ꯄꯔꯤꯡ ꯖꯦꯜ ꯈꯥꯕꯒꯤ ꯃꯆꯠꯅ ꯅꯣꯡꯃꯩꯅ ꯄꯥꯟꯈꯤꯕ ꯃꯈꯨꯠꯇꯨ ꯆꯦꯠꯅ ꯀꯤꯗꯨꯅ ꯂꯥꯛꯁꯤꯜꯂꯒ ꯆꯩꯅꯥꯗꯨ ꯈꯥꯡꯈꯤꯕꯅꯤ꯫ ꯉꯁꯤꯗꯤ ꯃꯥ ꯂꯥꯛꯂꯝꯕ ꯀꯅꯥꯅꯁꯨ ꯎꯍꯧꯗ꯭ꯔꯦ꯫ ꯃꯈꯣꯏꯁꯨ ꯒ꯭ꯌꯥꯟ ꯂꯩꯔꯦ꯫ ꯔꯦꯕꯦꯜ ꯒ꯭ꯔꯨꯞꯀꯤ ꯁ꯭ꯄꯥꯏ ꯂꯩꯔꯦ ꯈꯪꯕꯅ ꯁꯛ ꯂꯣꯠꯇꯨꯅ ꯂꯥꯛꯄꯗ ꯃꯈꯣꯏ ꯃꯁꯦꯟ ꯅꯠꯇ꯭ꯔꯕꯗꯤ ꯇꯨꯃꯤꯠ ꯐꯥꯎꯕ ꯄꯥꯏꯍꯟꯅꯈꯤꯗ꯭ꯔꯦ꯫ ꯃꯦꯟꯖꯣ ꯅꯥꯕꯒꯤ ꯄꯥꯎ ꯇꯥꯕꯗ ꯃꯩꯔꯥꯕ ꯏꯊꯥ ꯊꯥꯖꯗꯅ ꯃꯟꯗꯤꯡꯕꯝꯗ ꯌꯧꯁꯤꯜꯂꯨꯏ꯫ ꯃꯥ ꯂꯥꯛꯄ ꯎꯕꯗ ꯃꯦꯟꯖꯣꯗꯤ ꯑꯃꯨꯛꯇꯣꯏꯕ ꯍꯔꯥꯎꯕꯗ ꯋꯥ ꯉꯥꯡꯅꯕ ꯌꯥꯈꯤꯗ꯭ꯔꯕꯅꯤ꯫ ꯏꯕꯦꯝꯃ ꯁꯅꯥꯒꯤ ꯋꯥꯔꯤ ꯅꯠꯇꯕ ꯑꯇꯣꯞꯄ ꯋꯥꯔꯤ ꯂꯩꯕꯥꯛꯀꯤ ꯑꯃꯗꯤ ꯂꯥꯏꯔꯤꯛꯀꯤ ꯋꯥ ꯈꯔ ꯇꯧꯔꯝꯂꯒ ꯃꯩꯔꯥꯕ ꯊꯧꯗꯔꯛꯂꯦ꯫ ꯃꯇꯝꯗꯨ ꯈꯔꯗꯤ ꯂꯩꯁꯤꯟꯈ꯭ꯔꯦ, ꯃꯤ ꯆꯤꯛꯄ ꯑꯁꯤꯅꯁꯨ ꯑꯣꯏꯔꯝꯕ ꯌꯥꯏ꯫ ꯒꯥꯔꯤꯗꯒꯤ ꯀꯨꯝꯊꯔꯛꯄꯒ ꯄꯨꯡ ꯍꯥꯟꯅ ꯌꯦꯡꯉꯤ꯫ ꯑꯀꯣꯏꯕꯗꯨꯗ ꯍꯥꯏꯐꯦꯠ ꯑꯃꯨꯛ ꯌꯦꯡꯂꯝꯂꯒ ꯒꯦꯠ ꯃꯅꯥꯛꯇ ꯂꯩꯔꯝꯕ ꯅꯨꯄꯥꯗꯨꯗ ꯍꯪꯉꯤ, "ꯕꯣꯏꯅꯥꯎ, ꯅꯇꯦꯝꯁꯤ ꯀꯗꯣꯝ ꯂꯩꯈꯤ? ꯃꯤꯀꯞ ꯊꯣꯔꯛꯄꯗ ꯌꯥꯝꯕꯨꯡ ꯂꯩꯔꯝꯗꯦꯅ ꯌꯥꯝ ꯀꯞꯈꯤ꯫ ꯑꯩꯈꯣꯏꯗꯤ ꯄꯥꯈꯠꯇꯨꯅ ꯇꯧꯐꯝ ꯈꯪꯂꯨꯗ꯭ꯔꯦ꯫ ꯅꯨꯡꯊꯤꯜ ꯋꯥꯏꯔꯝ ꯆꯥꯛ ꯆꯥꯔꯒ ꯀꯥꯗ ꯂꯩꯈꯤꯕꯗꯒꯤ ꯏꯇꯦꯝꯁꯤ ꯃꯁꯛ ꯎꯖꯗ꯭ꯔꯦ ꯌꯥꯝꯕꯨꯡ꯫" ꯅꯨꯄꯥꯗꯨꯒꯤ ꯃꯈꯥ ꯇꯥꯕ ꯋꯥ ꯇꯥꯔꯝꯗ꯭ꯔꯦ꯫ ꯃꯩꯔꯥꯕ ꯏꯃꯨꯡꯂꯣꯝꯗ ꯌꯦꯡꯗꯨꯅ ꯇꯐꯤꯡ ꯇꯐꯤꯡ ꯆꯪꯂꯛꯏ꯫ ꯀꯥ ꯈꯔ ꯂꯥꯟꯗꯨꯅ ꯂꯥꯛꯂꯒ ꯃꯈꯣꯏꯒꯤ ꯀꯥꯗ ꯆꯪꯂꯛꯏ꯫ ꯇꯨꯝꯂꯝꯒꯗ꯭ꯔꯥ ꯈꯟꯕꯅꯤ, ꯐꯃꯨꯡ ꯃꯌꯥꯏꯗ ꯏꯔꯦꯟꯖꯅ ꯐꯝꯂꯝꯃꯤ꯫ ꯃꯩꯔꯥꯕ ꯅꯦ ꯇꯥꯏ, ꯑꯗꯨꯕꯨ ꯃꯥꯏꯊꯣꯡꯗ ꯎꯠꯇꯦ꯫ ꯃꯥꯅ ꯇꯞꯊꯖꯕꯒꯤ ꯋꯥꯅꯤ, ꯅꯨꯄꯤꯗꯨꯗꯤ ꯇꯞꯊꯗꯦ꯫ ꯐꯨꯛ ꯍꯧꯒꯠꯇꯨꯅ ꯇꯍꯥ ꯇꯍꯥ ꯂꯥꯛꯂꯒ ꯈꯣꯟꯖꯦꯜ ꯋꯥꯡꯅ ꯍꯥꯏꯔꯛꯏ, "ꯀꯩꯗꯧ ꯍꯜꯂꯛꯏꯅꯣ ꯌꯨꯝꯗ? ꯂꯩꯕꯒꯤ ꯂꯩꯕ ꯄꯟꯈꯥꯏꯖꯝꯗ ꯑꯗꯨꯝ ꯂꯩꯈꯤꯕ ꯀꯩꯗꯧꯒꯦ? ꯀꯩꯗꯧꯕꯩ ꯍꯜꯂꯛꯏꯅꯣ ꯅꯪ?" ꯃꯁꯥꯅꯒ ꯅꯨꯡꯉꯥꯏꯇꯕꯒ ꯃꯩꯔꯥꯕ ꯏꯁꯧꯗꯨ ꯇꯥꯅꯤꯡꯗ꯭ꯔꯗꯨꯅ ꯍꯥꯏꯔꯛꯏ, "ꯑꯩ ꯇꯨꯃꯤꯟꯅ ꯉꯥꯏꯍꯥꯛ ꯂꯩꯒꯦ, ꯋꯥꯔꯤꯗꯨ ꯀꯣꯟꯅ ꯁꯥꯁꯦ꯫" ꯅꯨꯄꯤꯗꯨ ꯇꯥꯗꯦ꯫ ꯃꯥꯗꯤ ꯃꯊ꯭ꯋꯥꯏ ꯌꯥꯝ ꯅꯨꯡꯉꯥꯏꯔꯨꯗ꯭ꯔꯦ, ꯍꯦꯟꯅ ꯁꯥꯎꯅ ꯈꯨꯝꯃꯤ, "ꯄꯥꯎ ꯅꯨꯡꯉꯥꯏꯇꯕ ꯑꯃ ꯇꯥꯕꯗ ꯃꯥ ꯀꯩꯗꯧꯔꯝꯒꯅꯤꯅ ꯑꯩꯕꯨ ꯊꯝꯂꯝꯂꯒ ꯆꯦꯟꯕ ꯉꯝꯂꯤꯗꯣ? ꯅꯪꯕꯨ ꯑꯐꯕ ꯃꯄꯨꯔꯣꯏꯕꯅꯤ ꯍꯥꯏꯗꯧꯔꯤꯔꯣ? ꯅꯪꯒꯤ ꯅꯨꯄꯥꯁꯤꯡꯁꯤꯅ ꯋꯥꯔꯤ ꯁꯥꯕꯗ ꯑꯩ ꯂꯣꯏ ꯇꯥꯍꯧꯔꯕꯅꯦ꯫ ꯇꯣꯟꯗꯣꯟ ꯁꯅꯥ ꯃꯥꯡꯈ꯭ꯔꯦ ꯍꯥꯏꯕꯒꯤ ꯅꯠꯇ꯭ꯔꯣ ꯅꯪꯅ ꯍꯣꯠꯇꯅ ꯆꯦꯟꯈ꯭ꯔꯤꯗꯣ? ꯃꯥ ꯃꯥꯡꯂ ꯀꯩꯗꯧꯔꯒꯦ? ꯃꯥꯕꯨ ꯁꯨꯝ ꯈꯟꯗꯨꯅ ꯂꯩꯔꯤꯁꯦ ꯀꯩꯒꯤꯅꯣ ꯅꯪꯅ?" ꯃꯩꯔꯥꯕ ꯍꯟꯗꯛꯇꯤ ꯈꯪꯂꯥꯎ ꯂꯥꯎꯔꯛꯏ꯫ "ꯑꯩꯅ ꯃꯥꯒꯤ ꯅꯥꯛꯇ ꯆꯠꯄ ꯆꯠꯇꯕ ꯅꯪ ꯀꯔꯤ ꯅꯊꯧ ꯂꯩꯒꯦ? ꯑꯩꯅ ꯀꯔꯤ ꯍꯥꯏꯈꯤ? ꯂꯩꯐꯝ ꯊꯣꯛꯄ ꯂꯩꯌꯨ꯫ ꯑꯩꯒꯤ ꯄꯨꯟꯁꯤꯗ ꯑꯍꯩ ꯑꯄꯥ ꯁꯥꯔ ꯌꯥꯎꯁꯤꯜꯂꯛꯀꯅꯨ꯫ ꯑꯩꯅ ꯇꯧꯕ ꯊꯕꯛꯇ ꯌꯦꯠꯂꯛꯀꯅꯨ꯫" "ꯑꯩꯗꯤ ꯀꯔꯤꯒꯤ ꯌꯦꯠꯂꯣꯏꯗꯣꯏꯕ? ꯐꯔꯁꯨ ꯐꯠꯇ꯭ꯔꯁꯨ ꯌꯥꯝꯕꯨꯡꯒꯤ ꯅꯨꯄꯤꯅꯤ ꯑꯩ꯫ ꯅꯪꯒꯤ ꯑꯔꯣꯟ ꯑꯊꯨꯞ ꯑꯩꯅ ꯂꯣꯏꯅ ꯈꯪꯐꯝ ꯊꯣꯛꯄꯅꯤ꯫ ꯂꯨꯍꯣꯡꯂꯕ ꯅꯨꯄꯥ ꯅꯪꯅ ꯂꯩꯁꯥꯕꯤꯗꯨꯒꯤ ꯋꯥꯈꯜ ꯍꯧꯖꯤꯛꯐꯥꯎ ꯈꯟ ꯂꯩꯔꯒ ꯀꯔꯝꯕ ꯅꯨꯄꯤꯅ ꯅꯨꯡꯉꯥꯏꯗꯧꯔꯤꯒꯦ? ꯇꯣꯟꯗꯣꯟ ꯁꯅꯥꯒꯤ ꯃꯔꯝ ꯂꯥꯛꯂꯗꯤ ꯅꯪꯁꯦ ꯂꯨꯍꯣꯡꯂꯕ ꯅꯨꯄꯥꯅꯤ ꯀꯥꯏꯁꯦ ꯍꯦꯛꯇ ꯀꯥꯎꯊꯣꯛꯂꯤꯁꯦ ꯀꯩꯒꯤꯅꯣ? ꯂꯨꯍꯣꯡꯕꯁꯤꯕꯨ ꯐꯥꯒꯤꯔꯣ? ꯂꯨꯍꯣꯡꯕ, ꯂꯨꯍꯣꯡꯕ, ꯂꯨꯍꯣꯡꯕ꯫ ꯏꯁꯥꯅ ꯄꯥꯝꯗ ꯄꯥꯝꯗ ꯍꯣꯡꯕ ꯂꯨꯍꯣꯡꯕꯗꯨꯔꯥ ꯅꯪꯅ ꯃꯤꯀꯨꯞ ꯈꯨꯗꯤꯡ ꯄꯜꯂꯤꯁꯦ? ꯂꯝꯂꯥꯟꯕꯤ ꯅꯪꯅ ꯍꯨꯛꯂꯛꯄ ꯊꯧꯔꯤꯒꯤ ꯀꯨꯟꯗꯣ ꯄꯔꯦꯡꯗꯨꯅꯔꯥ ꯅꯪꯅ ꯑꯩꯒꯤ ꯄꯨꯟꯁꯤꯗ ꯑꯁꯨꯛ ꯌꯦꯠꯂꯤꯁꯦ? ꯅꯪ ꯆꯠꯂꯣ꯫ ꯑꯩꯒꯤ ꯃꯥꯡꯗ ꯂꯩꯔꯅꯨ꯫ ꯑꯩ ꯄꯣꯊꯥꯐꯝ ꯈꯪꯗꯦ꯫ ꯅꯪ ꯎꯔꯒ ꯑꯩ ꯍꯦꯟꯅ ꯃꯊꯥ ꯁꯥꯏ꯫" ꯈꯨꯝꯂꯛꯈꯤꯗ꯭ꯔꯦ ꯋꯥꯍꯩ ꯑꯃ꯫ ꯆꯤꯟꯀꯟꯕꯤ ꯃꯥꯒꯤ ꯆꯤꯝꯕꯥꯜꯗꯒꯤ ꯋꯥꯍꯩ ꯑꯃ ꯇꯥꯈꯤꯗ꯭ꯔꯦ꯫ ꯄꯤ ꯊꯥꯡꯂꯕ ꯃꯃꯤꯠꯅ ꯃꯩꯔꯥꯕꯕꯨ ꯇꯅꯤꯛ ꯇꯅꯤꯛ ꯋꯥꯔꯧꯅ ꯌꯦꯡꯂꯝꯂꯒ ꯐꯦꯠ ꯍꯥꯏꯗꯣꯛꯂꯒ ꯈꯣꯡꯖꯦꯜ ꯌꯥꯡꯅ ꯊꯣꯛꯈꯤ꯫ ꯍꯧꯖꯤꯛꯇꯗ ꯃꯩꯔꯥꯕ ꯃꯈꯨꯠ ꯑꯅꯤꯃꯛꯅ ꯃꯃꯥꯏꯗꯨ ꯈꯨꯝꯂꯒ ꯇꯞꯅ ꯅꯥꯟꯊꯔꯒ ꯁꯣꯔ ꯑꯁꯥꯡꯕ ꯑꯃ ꯍꯣꯟꯗꯣꯛꯏ꯫ ꯐꯅ ꯀꯨꯏꯅ ꯑꯗꯨꯝꯅ ꯐꯝꯗꯨꯅ ꯂꯩ꯫ ꯋꯥꯈꯜ ꯈꯔ ꯈꯜꯂꯤ꯫ ꯈꯨꯠꯂꯥꯏ ꯌꯧꯔꯛꯄꯒꯤ ꯄ꯭ꯂꯥꯟ ꯁꯤꯟꯕꯒꯤ꯫ ꯕ꯭ꯔꯤꯇꯤꯁꯅ ꯃꯈꯣꯏꯒꯤ ꯁ꯭ꯄꯥꯏꯁꯤꯡꯗꯨ ꯊꯤꯗꯣꯔꯛꯂꯅꯤ ꯈꯪꯕꯅ ꯀꯔꯝꯕ ꯃꯑꯣꯡꯗ ꯑꯃꯨꯛ ꯊꯝꯁꯤꯒꯦ ꯈꯜꯂꯤ꯫ ꯑꯗꯨꯕꯨ ꯈꯜꯂꯤꯕ ꯋꯥꯈꯜꯁꯤꯡꯗꯨ ꯏꯆꯥꯏ ꯆꯥꯏꯔꯦ꯫ ꯁꯥꯎꯗꯨꯅ ꯊꯣꯛꯈꯤꯕꯗꯣ ꯅꯤꯡꯁꯤꯡꯂꯛꯏ꯫ ꯊꯨꯅ ꯐꯨꯛ ꯍꯧꯒꯠꯂꯒ ꯊꯣꯔꯛꯏ꯫ ꯃꯥꯅ ꯃꯌꯥꯏ ꯀꯥ ꯍꯦꯛ ꯌꯧꯔꯛꯄꯒ ꯔꯣꯕꯔꯠ ꯍꯥꯊꯨ ꯍꯥꯊꯨ ꯆꯪꯁꯤꯜꯂꯛꯂꯒ ꯁꯣꯐꯥꯗꯨꯗ ꯒꯤꯠ ꯐꯝꯊꯩ꯫ ꯇꯨꯡꯗ ꯆꯪꯂꯛꯄ ꯕꯣꯏꯅ ꯖꯒꯇꯒꯤ ꯏꯁꯤꯡ ꯒ꯭ꯂꯥꯁ ꯑꯃ ꯄ꯭ꯔꯞ ꯍꯩꯗꯨꯅ ꯔꯣꯕꯔꯠꯇ ꯄꯤ꯫ ꯃꯇꯧꯗꯨꯗ ꯃꯩꯔꯥꯕꯗꯨ ꯂꯦꯞꯇꯛ ꯇꯧꯅ ꯍꯪꯉꯤ, "ꯀꯔꯤꯅꯣ ꯇꯧꯔꯛꯏꯗꯨꯅ?" ꯕꯣꯏ ꯔꯣꯕꯔꯠꯄꯨ ꯍꯥꯏꯐꯦꯠ ꯌꯦꯡꯂꯝꯂꯒ ꯃꯥꯁꯨ ꯊꯤꯡꯒꯠꯂꯨꯕ ꯁꯣꯔꯗꯨ ꯇꯞꯅ ꯍꯣꯟꯊꯔꯒ ꯍꯥꯏꯔꯛꯏ, "ꯌꯨꯝꯂꯣꯝꯗꯒꯤ ꯂꯥꯛꯄ ꯂꯝꯕꯤꯗ ꯒꯥꯔꯤꯅ ꯀꯩꯅꯣꯝꯃ ꯇꯛꯈꯤꯒꯨꯝ ꯇꯧꯋꯦꯅ ꯆꯤꯡ ꯂꯝꯕꯤ ꯌꯧꯁꯤꯜꯂꯛꯄꯒꯤꯗꯨꯗ ꯀꯨꯝꯃ ꯌꯦꯡꯕꯅꯤ꯫ ꯑꯉꯥꯡꯅ ꯁꯥꯟꯅꯕꯒꯤ ꯐꯤꯅ ꯁꯥꯕ ꯂꯥꯏꯙꯤꯕꯤ ꯑꯣꯏꯔꯝꯃꯤ꯫" ꯃꯩꯔꯥꯕ ꯁ꯭ꯋꯥꯏ ꯂꯥꯎꯏ꯫ "ꯑꯗꯨꯒ ꯀꯩꯗꯧꯔꯕ?" ꯏꯁꯤꯡ ꯒ꯭ꯂꯥꯁꯇꯨ ꯊꯝꯈ꯭ꯔꯒ ꯇꯨꯃꯤꯟꯅ ꯐꯝꯂꯝꯕ ꯔꯣꯕꯔꯠꯅ ꯇꯞꯅ ꯍꯥꯏꯔꯛꯏ, "ꯑꯋꯥꯡ ꯎꯃꯪꯂꯣꯝꯗꯒꯤ ꯅꯨꯄꯤ ꯑꯃ ꯆꯦꯟꯊꯣꯔꯛꯏ꯫ ꯃꯁꯛꯁꯨ ꯎꯗꯦ, ꯀꯞꯄꯁꯨ ꯃꯥꯜꯂꯤ꯫ ꯃꯤꯗꯤ ꯃꯥꯟꯗꯦ ꯃꯩꯔꯥꯕ꯫ ꯃꯁꯝ ꯃꯅꯥꯗꯨ ꯎꯕꯗ ꯅꯨꯄꯥ ꯑꯣꯏꯔꯁꯨ ꯑꯀꯤꯕ ꯍꯪꯒꯣꯏꯕ ꯐꯥꯎꯏ꯫ ꯑꯩ ꯂꯥꯏ ꯇꯤꯟꯁꯦ ꯀꯌꯥ ꯊꯥꯖꯗꯕꯅꯤ꯫ ꯑꯗꯨꯕꯨ ꯑꯩꯁꯨ ꯂꯤꯑꯣꯒꯤ ꯐꯤꯕꯝ ꯇꯥꯒꯗꯧꯔꯦ꯫ ꯃꯥꯏꯕꯤ ꯇꯥꯟꯅꯗꯕ ꯌꯥꯔꯔꯣꯏ꯫" ꯁꯤ ꯍꯥꯏꯔꯝꯃꯒ ꯔꯣꯕꯔꯠ ꯃꯀꯣꯛ ꯇꯞꯅ ꯉꯥꯊꯗꯨꯅ ꯂꯩꯈ꯭ꯔꯦ꯫ ꯕꯣꯏ ꯀꯔꯤꯒꯨꯝꯕ ꯑꯃꯃꯨꯛ ꯅꯤꯡꯁꯤꯡꯂꯛꯇꯨꯅ ꯈꯪꯍꯥꯏ ꯍꯥꯏꯔꯛꯏ, "ꯅꯨꯄꯤꯗꯣ ꯑꯩꯈꯣꯏ ꯇꯥꯟꯅꯔꯛꯄ꯭ꯔꯥ ꯀꯩꯅꯣꯝ ꯇꯧꯕꯅꯤ꯫ ꯅꯨꯄꯥ ꯑꯣꯏꯔꯁꯨ ꯎꯃꯪꯗꯨꯗ ꯁꯝꯒ ꯆꯞ ꯆꯞ ꯌꯨꯡꯉꯨꯔꯦ꯫ ꯑꯗꯨꯛ ꯀꯤꯔꯤꯉꯩ ꯇꯥꯟꯖꯥꯗꯨꯗ ꯁ꯭ꯋꯥꯏ ꯌꯧꯁꯤꯜꯂꯛꯄꯗ ꯑꯉꯥꯡꯕ ꯃꯆꯨꯒꯤ ꯐꯤ ꯏꯟꯕ ꯅꯨꯄꯤ ꯃꯆꯥ ꯑꯃꯃꯨꯛ ꯂꯩꯔꯛ ꯃꯆꯤꯟꯗꯩ ꯀꯞꯄꯒ ꯆꯦꯟꯊꯣꯔꯛꯏ꯫ ꯃꯗꯨꯁꯨ ꯚꯨꯠꯂ ꯈꯪꯗꯦ, ꯃꯤ ꯑꯣꯏꯔꯝꯃꯗꯤ ꯂꯥꯏꯔ ꯑꯉꯥꯎꯕꯤꯔ ꯈꯪꯗꯕ ꯑꯩꯈꯣꯏ ꯇꯥꯟꯅꯔꯛꯄ ꯅꯨꯄꯤꯗꯨꯒ ꯁꯣꯏꯗꯅ ꯊꯦꯡꯅꯔꯝꯃꯅꯤ꯫ ꯎꯃꯪ ꯉꯥꯛꯇꯒ ꯑꯣꯏꯔꯦ ꯁ꯭ꯋꯥꯏꯁꯦ, ꯀꯩꯅꯣꯝ ꯇꯧꯏ꯫ ꯃꯐꯝ ꯍꯣꯡꯕꯅ ꯐꯔꯅꯤ ꯃꯩꯔꯥꯕ꯫ ꯅꯪꯒꯤ ꯐꯥꯔꯝ ꯍꯥꯎꯁꯁꯦ ꯕꯦꯔꯥ ꯂꯩꯔꯦ꯫" ꯕꯣꯏꯗꯤ ꯒ꯭ꯌꯥꯟ ꯃꯦꯟ ꯇꯥꯗꯅ ꯍꯥꯏꯖꯔꯛꯄꯅꯤ꯫ ꯑꯗꯨꯕꯨ ꯃꯩꯔꯥꯕꯗꯤ ꯋꯥꯍꯩ ꯑꯃꯗ ꯋꯥꯈꯜꯗꯨꯗ ꯏꯄꯟ ꯄꯟꯗꯨꯅ ꯕꯣꯏꯗ ꯃꯨꯟꯅ ꯌꯦꯡꯂꯛꯏ꯫ ꯃꯗꯨꯗꯤ ꯁ꯭ꯋꯥꯏꯗꯒꯤ ꯅꯨꯄꯤ ꯑꯃ ꯆꯦꯟꯈꯤ, ꯑꯉꯥꯡꯕ ꯃꯆꯨꯒꯤ ꯐꯤ ꯏꯜꯂꯤ ꯍꯥꯏꯕꯗꯣ ꯉꯥꯏꯍꯥꯛ ꯁꯨꯔꯨ ꯁꯨꯔꯨ ꯅꯩꯁꯤꯟꯗꯨꯅ ꯂꯩ꯫ ꯅꯤꯡꯁꯤꯡꯂꯛꯏ, ꯁꯅꯥ ꯏꯕꯦꯝꯃꯗꯣ ꯑꯉꯥꯡꯕ ꯃꯆꯨꯒꯤ ꯐꯤ ꯏꯟꯗꯨꯅ ꯐꯝꯂꯝꯕꯅꯤ꯫ ꯆꯩꯔꯛꯇꯨꯗ ꯃꯄꯥꯟꯗꯒꯤ ꯅꯨꯄꯥ ꯑꯃ ꯄ꯭ꯔꯕꯞ ꯆꯦꯟꯁꯤꯜꯂꯛꯂꯒ ꯍꯥꯏꯔꯔꯦ, "ꯌꯥꯝꯕꯣ, ꯏꯕꯦꯝꯃ ꯁꯅꯥ ꯃꯥꯡꯈ꯭ꯔꯦ꯫ ꯒꯦꯠꯇꯒꯤ ꯆꯦꯟꯊꯣꯛꯈ꯭ꯔꯒ ꯊꯤꯕ ꯐꯪꯈꯤꯗ꯭ꯔꯦ꯫" ꯇꯔꯪ ꯆꯠꯂꯝꯕ ꯔꯣꯕꯔꯠ ꯃꯃꯤꯠ ꯈꯪꯁꯤꯡ ꯁꯤꯡꯉꯤ꯫ ꯕꯣꯏꯗꯤ ꯒ꯭ꯌꯥꯟ ꯂꯥꯛꯈ꯭ꯔꯦ꯫ ꯅꯨꯄꯤ ꯑꯃ ꯊꯦꯡꯅꯔꯛꯄꯒꯤ ꯑꯀꯤꯕꯗꯨꯅ ꯆꯦꯟꯊꯣꯔꯛꯄ ꯅꯨꯄꯤꯗꯨꯗꯤ ꯏꯕꯦꯝꯃ ꯁꯅꯥꯅꯤ ꯈꯪꯂꯨꯗ꯭ꯔꯦ꯫ ꯑꯗꯨꯕꯨ ꯃꯩꯔꯥꯕꯗꯤ, ꯃꯩꯔꯥꯕꯗꯤ ꯀꯝꯗꯧꯔꯤ? ꯑꯃꯨꯛꯁꯨ ꯅꯤꯡꯁꯤꯡꯂꯛꯏ ꯀꯤꯒꯟꯕꯤꯗꯣ, ꯀꯞꯀꯟꯕꯤꯗꯣ꯫ ꯀꯔꯤꯒꯨꯝꯕ ꯔꯣꯕꯔꯠꯅ ꯑꯣꯛꯅꯔꯛꯂꯤꯕ ꯃꯤꯔ ꯂꯥꯏꯔ ꯈꯪꯗꯕ ꯅꯨꯄꯤ ꯑꯗꯨ ꯊꯦꯡꯅꯔꯕꯗꯤ ꯃꯥꯒꯤ ꯀꯤꯒꯟꯕꯤꯗꯣ ꯀꯝꯗꯧꯔꯝꯒꯅꯤ? ꯊꯤꯡꯒꯠꯂꯨꯕ ꯁꯣꯔꯗꯨ ꯐꯥꯎ ꯍꯣꯟꯊꯔꯝꯗ ꯐꯨꯛ ꯐꯨꯛ ꯍꯧꯒꯠꯅꯩ꯫ ꯅꯪꯅ ꯇꯣꯔꯕꯥꯟ ꯋꯥꯡꯃꯗ ꯏꯆꯦꯜ ꯀꯜꯂꯤ, ꯏꯔꯩ ꯀꯜꯂꯤ꯫ ꯂꯩꯆꯤꯜ ꯅꯣꯡꯐꯥꯏ ꯑꯃꯗ ꯃꯪꯂꯥꯟ ꯑꯃꯒꯤ ꯄꯥꯎꯗꯝ꯫ ꯅꯪꯅ ꯅꯣꯛꯂꯝꯃꯤ ꯃꯪꯂꯥꯟꯗ, ꯅꯪꯅ ꯌꯦꯡꯂꯝꯃꯤ ꯅꯣꯛꯇꯨꯅ꯫ ꯃꯥꯏꯊꯣꯡꯅ ꯑꯃꯨꯕ ꯀꯥꯂꯤ, ꯆꯤꯝꯕꯥꯜꯗ ꯑꯉꯥꯡꯕ ꯒꯨꯂꯥꯞ꯫ ꯑꯩꯕꯨ ꯂꯣꯟꯅ ꯂꯣꯟꯅ ꯅꯪꯅ ꯌꯦꯡꯂꯝꯃꯤ ꯅꯨꯡꯁꯤꯅ꯫ ꯅꯨꯃꯤꯠ ꯍꯦꯛ ꯇꯥꯈꯤꯕꯒ ꯑꯍꯤꯡꯒꯨꯝ ꯃꯝꯕ ꯅꯤꯡꯊꯝꯒꯤ ꯃꯇꯝꯁꯤꯗ ꯉꯁꯤꯁꯨ ꯃꯆꯥ ꯏꯕꯨꯡꯉꯣꯗꯣ ꯏꯊꯦꯡ ꯊꯦꯡꯅ ꯍꯟꯖꯤꯜꯂꯛꯏ꯫ ꯁꯨꯃꯥꯡꯗ ꯒꯥꯔꯤ ꯈꯥꯝꯕꯒꯤ ꯃꯈꯣꯜ ꯇꯥꯕꯗ ꯍꯤꯞꯇꯨꯅ ꯂꯩꯔꯝꯕꯗꯒꯤ ꯀꯨꯝꯊꯔꯛꯄꯅꯤ꯫ ꯃꯌꯥꯏ ꯀꯥꯗꯨꯗ ꯆꯞ ꯂꯦꯞꯂꯒ ꯂꯩ꯫ ꯊꯣꯡꯖꯤꯜꯗꯒꯤ ꯆꯪꯉꯛꯄ ꯅꯟꯗꯔꯥꯖ ꯃꯄꯥꯕꯨ ꯎꯔꯕꯁꯨ ꯊꯩꯗꯨꯅ ꯆꯠꯀꯦ ꯍꯣꯠꯅꯩ꯫ ꯃꯦꯟꯖꯣꯔꯅ ꯇꯞꯅ ꯍꯥꯏꯔꯛꯏ, "ꯉꯁꯤꯗꯤ ꯏꯄꯥ ꯏꯆꯥ ꯋꯥꯔꯤ ꯈꯔ ꯁꯥꯁꯤ꯫" ꯅꯟꯗꯔꯥꯖ ꯂꯦꯞꯇꯤ ꯂꯦꯞꯄꯤ, ꯑꯗꯨꯕꯨ ꯃꯄꯥꯗ ꯌꯦꯡꯂꯛꯇꯦ꯫ ꯃꯦꯟꯖꯣꯔꯁꯨ ꯇꯞꯅ ꯃꯈꯥ ꯇꯥꯏ, "ꯑꯩꯅ ꯀꯟꯁꯇ꯭ꯔꯛꯁꯟ ꯍꯥꯎꯁ ꯑꯃ ꯂꯤꯡꯈꯠꯄ ꯄꯥꯝꯈꯤꯕꯗꯣ, ꯏꯔꯝꯗꯝ ꯑꯁꯤꯅ ꯆꯥꯎꯈꯠꯄꯒꯤ ꯂꯝꯗ ꯍꯦꯟꯅ ꯆꯪꯁꯤꯜꯂꯛꯄꯗ ꯃꯇꯦꯡ ꯄꯥꯡꯒꯦ ꯍꯥꯏꯗꯨꯅ ꯁꯦꯝꯒꯠꯈꯤꯕꯅꯤ꯫ ꯂꯣꯏꯂꯝ ꯁꯟꯗꯣꯛꯄ ꯂꯥꯛꯄ ꯁꯥꯍꯦꯕꯅ ꯑꯩꯈꯣꯏꯒꯤ ꯂꯥꯏꯁꯪ ꯊꯨꯒꯥꯏꯕꯗ ꯃꯇꯦꯡ ꯄꯥꯡꯅꯕ ꯅꯠꯇꯦ꯫ ꯑꯍꯜ ꯃꯇꯝ ꯑꯣꯏꯁꯤꯜꯂꯛꯂꯤ, ꯕꯕꯥ ꯄꯣꯊꯥꯔꯒ ꯂꯩꯕꯤꯔꯣ꯫" "ꯄꯣꯊꯥꯕ ꯄꯥꯝꯂꯕ ꯑꯩꯍꯥꯛꯅꯤ, ꯑꯗꯨꯕꯨ ꯄꯣꯊꯥꯕ ꯉꯝꯗꯗꯨꯅ ꯂꯩꯕꯅꯤ꯫ ꯅꯟꯗꯔꯥꯖ, ꯅꯪ ꯑꯩꯒꯤ ꯏꯆꯥꯅꯤ꯫ ꯅꯪꯅ ꯇꯧꯕ ꯊꯕꯛ ꯑꯗꯨꯒꯤ ꯑꯁꯦꯡꯕ ꯃꯔꯝ ꯈꯪꯗ꯭ꯔꯕꯁꯨ, ꯃꯤꯅꯝꯕ ꯊꯕꯛ ꯀꯌꯥ ꯑꯃ ꯇꯧꯗꯨꯅ ꯁꯥꯍꯦꯕꯇ ꯃꯅꯤꯄꯨꯔꯤ ꯇꯠꯇꯅ ꯌꯣꯟꯊꯣꯛꯅꯕ ꯎꯄꯥꯏ ꯑꯃ ꯅꯪꯅ ꯄꯤꯔꯤ ꯍꯥꯏꯕꯁꯦ ꯑꯩ ꯃꯨꯟꯅ ꯈꯪꯏ꯫ ꯄꯨꯝꯅꯃꯛ ꯑꯁꯤꯒꯤ ꯃꯊꯛꯇ ꯃꯃꯥꯅ ꯅꯧꯅ ꯍꯨꯟꯗꯣꯛꯄꯤꯔꯝꯂꯕ ꯑꯩꯒꯤ ꯏꯁꯨꯕꯨ ꯅꯪꯅ ꯅꯨꯡꯁꯤꯅ ꯌꯦꯡꯕꯤꯗꯦ꯫ ꯅꯣꯡꯃꯇ ꯅꯆꯥꯒꯤ ꯑꯋꯥꯠ ꯑꯄꯥ ꯍꯪꯕꯤꯗꯦ꯫" ꯅꯟꯗꯔꯥꯖ ꯈꯨꯝꯗꯦ꯫ ꯃꯥꯅ ꯃꯅꯨꯡꯗ ꯐꯠꯇ꯭ꯔꯤꯕ ꯑꯗꯣ ꯌꯥꯔꯤꯕꯃꯈꯩ ꯂꯣꯠꯅꯕ ꯃꯥ ꯃꯄꯥꯗ ꯆꯤꯟ ꯈꯨꯝꯗꯨꯅ ꯈꯠꯅꯗꯦ꯫ ꯑꯗꯨꯕꯨ ꯃꯦꯟꯖꯣꯔꯗꯤ ꯂꯦꯞꯄ ꯅꯥꯏꯗꯦ, ꯏꯇꯞ ꯇꯞꯅ ꯃꯈꯥ ꯇꯥꯏ꯫ "ꯑꯩ ꯑꯍꯜ ꯑꯣꯏꯔꯦ꯫ ꯃꯣꯡꯐꯝ ꯈꯨꯠꯅ ꯂꯥꯝꯕ ꯐꯪꯂꯕ ꯑꯩꯅꯤ꯫ ꯕ꯭ꯔꯤꯟꯗꯥꯕꯟꯗ ꯃꯇꯝ ꯈꯔ ꯄꯣꯊꯥꯔꯨꯒꯦ ꯈꯜꯂꯤ꯫ ꯃꯔꯛ ꯑꯁꯤꯗ ꯅꯪꯅ ꯃꯔꯝ ꯑꯣꯏꯔꯒ ꯑꯩꯒꯤ ꯏꯁꯨꯕꯨ ꯁꯣꯛꯄ ꯌꯥꯕ ꯍꯤꯔꯝ ꯑꯃꯠꯇ ꯁꯤꯟꯒꯅꯨ꯫ ꯑꯩꯅ ꯍꯥꯏꯔꯤꯕꯁꯤꯒꯤ ꯅꯨꯡꯒꯤ ꯋꯥꯍꯟꯊꯣꯛ ꯅꯪ ꯃꯨꯟꯅ ꯈꯪꯉꯨ꯫" ꯋꯥꯍꯩꯗꯨ ꯍꯥꯏꯔꯝꯂꯒ ꯃꯦꯟꯖꯣꯔ ꯃꯄꯥꯟꯗ ꯇꯞꯂꯤ ꯇꯞꯂꯤ ꯊꯣꯔꯛꯂꯦ꯫ ꯅꯟꯗꯔꯥꯁꯨ ꯃꯊꯛꯇ ꯆꯨꯝꯗ꯭ꯔꯤꯡ ꯀꯥꯈꯠꯈꯤ꯫ ꯉꯥꯍꯧ ꯉꯥꯍꯧ ꯁꯨꯃꯥꯡ ꯌꯧꯁꯤꯜꯂꯛꯂꯦ꯫ ꯌꯨꯝꯒꯤ ꯌꯦꯠ ꯊꯪꯕ ꯃꯥꯏꯀꯩ ꯑꯗꯨꯗꯤ ꯅꯟꯗꯔꯥꯖꯀꯤ ꯃꯤꯁꯤꯡ ꯍꯪꯒꯠ ꯍꯟꯗꯥ ꯆꯠꯄꯅ ꯋꯥꯎꯔꯤ ꯋꯥꯎꯔꯤ ꯃꯩ ꯑꯃꯅꯤ ꯊꯥꯜꯂꯤ꯫ ꯑꯗꯨꯕꯨ ꯑꯣꯏꯔꯣꯝ ꯊꯪꯕ ꯁꯔꯨꯛ ꯑꯗꯨꯗꯤ ꯏꯃꯝ ꯃꯝꯃꯤ, ꯃꯁꯦꯡ ꯃꯔꯥꯡꯉꯤ꯫ ꯃꯔꯝ ꯈꯪꯗꯅ ꯆꯤꯡꯅꯕ, ꯃꯔꯝ ꯂꯩꯇꯅ ꯈꯟꯕ ꯋꯥꯈꯜꯅ ꯃꯥꯕꯨ ꯍꯦꯛ ꯍꯦꯛ ꯂꯥꯛꯁꯤꯜꯂꯛꯄꯁꯤꯗ ꯃꯦꯟꯖꯣꯔ ꯉꯁꯤꯁꯨ ꯃꯊꯟꯇ ꯋꯥꯈꯜ ꯈꯜꯂꯤ꯫ ꯃꯄꯥꯒꯤ ꯃꯇꯧꯁꯤꯒ ꯅꯤꯡꯊꯦꯝꯒꯤ ꯃꯇꯧ ꯑꯗꯨꯒ ꯑꯩꯒꯤ ꯏꯁꯨꯒꯤ ꯃꯔꯥꯏꯕꯛꯁꯦ ꯊꯤꯈ꯭ꯔꯦꯗ꯫ ꯋꯥꯍꯩꯗꯨ ꯁꯣꯟꯅ ꯁꯣꯟꯅ ꯃꯦꯟꯖꯣꯔ ꯁꯣꯔ ꯃꯄꯤ ꯑꯃ ꯇꯞꯅ ꯍꯣꯟꯊꯩ꯫ ꯚꯥꯞ ꯑꯣꯏꯗ ꯑꯣꯏꯔꯣꯝ ꯊꯪꯕ ꯃꯥꯏꯀꯩꯗ ꯌꯦꯡꯂꯨꯕꯗ ꯊꯩꯕꯣꯡ ꯄꯥꯝꯕꯤꯗꯨꯗ ꯃꯤꯠꯌꯦꯡ ꯍꯦꯛ ꯊꯝꯂꯨꯏ꯫ ꯑꯗꯨꯕꯨ ꯃꯦꯟꯖꯣꯔ ꯀꯣꯛꯇꯒꯤ ꯈꯣꯡ ꯐꯥꯎꯕ ꯇꯨ ꯆꯨꯡꯈ꯭ꯔꯦ꯫ ꯃꯌꯦꯛ ꯁꯦꯡꯗ, ꯏꯁꯦꯡ ꯁꯦꯡꯗ ꯎꯔꯛꯏ꯫ ꯊꯩꯕꯣꯡ ꯄꯥꯝꯕꯤ ꯑꯗꯨꯒꯤ ꯁ꯭ꯋꯤꯡ ꯑꯗꯨꯗ ꯇꯣꯡꯂꯒ ꯍꯥꯏꯗꯨꯅ ꯁꯥꯟꯅꯔꯤꯕ ꯅꯨꯄꯤꯗꯣ꯫ ꯃꯅꯥꯛꯇ ꯀꯅꯥ ꯂꯩꯇꯦ꯫ ꯃꯊꯟꯇ ꯇꯔꯛ ꯇꯔꯛ ꯐꯝꯂꯒ ꯃꯅꯤꯡ ꯇꯝꯅ ꯍꯥꯏꯔꯤ꯫ ꯃꯥꯏꯊꯣꯡ ꯎꯗꯦ꯫ ꯇꯨꯡꯂꯣꯝ ꯊꯪꯕ ꯐꯤꯕꯝ ꯑꯗꯨꯗ ꯅꯤꯡꯗꯨ ꯌꯩꯕ ꯑꯃꯨꯕ ꯁꯝꯂꯥꯡ꯫ ꯀꯌꯥꯗ ꯅꯨꯡꯉꯥꯏꯅ ꯇꯣꯡꯂꯤꯕ ꯏꯁꯩ ꯉꯪꯗꯨꯅ ꯆꯤꯝꯕꯥꯜꯗ꯫ ꯃꯁꯨ ꯏꯕꯦꯝꯃ ꯅꯠꯇꯦ, ꯃꯦꯟꯖꯣꯔ ꯈꯪꯉꯤ, ꯃꯁꯨꯒꯤ ꯐꯤꯕꯝ ꯌꯥꯝ ꯃꯨꯟꯅ ꯈꯪꯉꯤ꯫ ꯑꯗꯨꯕꯨ ꯃꯁꯨ ꯏꯕꯦꯝꯃꯅ ꯃꯍꯧꯁꯥ ꯇꯣꯡꯗꯨꯅ ꯁꯥꯟꯅꯔꯝꯕꯒꯨꯝ ꯃꯥꯒꯤ ꯃꯤꯠꯃꯥꯡꯗ ꯃꯨꯁꯨꯛ ꯃꯨꯅ ꯍꯥꯏꯗꯨꯅ ꯂꯩꯔꯦ꯫ ꯃꯦꯟꯖꯣꯔ ꯃꯀꯣꯛ ꯉꯥꯎꯔꯛꯂꯦ꯫ ꯅꯍꯥꯟꯗꯒꯤ ꯃꯁꯥ ꯉꯝꯗꯗꯨꯅ ꯂꯩꯕꯒ ꯁꯣꯔ ꯐꯨꯟꯒꯠꯂꯛꯇꯨꯅ ꯂꯦꯞꯂꯝꯕꯗꯒꯤ ꯇꯨꯒꯦ ꯇꯧꯏ꯫ ꯑꯗꯨꯕꯨ ꯃꯅꯨꯡꯂꯣꯝꯗꯒꯤ ꯊꯣꯔꯛꯄ ꯁꯦꯅꯨꯂꯦꯝꯕꯤꯅ ꯎꯔꯗꯨꯅ ꯇꯥ ꯇꯥ ꯆꯪꯁꯤꯜꯂꯛꯂꯒ ꯉꯥꯛꯏ꯫ "ꯀꯔꯤꯅꯣ ꯇꯧꯔꯤꯁꯤꯕꯣ? ꯏꯁꯥ ꯉꯝꯗ꯭ꯔꯕꯗꯤ ꯍꯤꯞꯂꯒ ꯂꯩꯕꯤꯌꯨ ꯗꯗꯧ꯫ ꯑꯩꯈꯣꯏ ꯏꯕꯦꯝꯃ ꯁꯅꯥꯅ ꯎꯔꯗꯤ ꯋꯥ ꯊꯣꯛꯂꯅꯤ꯫" ꯁꯦꯅꯨ ꯂꯦꯞꯂꯝꯕꯗ ꯃꯦꯟꯖꯣꯔ ꯁꯣꯔ ꯍꯣꯟꯗꯣꯛꯏ꯫ ꯑꯗꯨꯕꯨ ꯃꯁꯥꯗꯤ ꯅꯤꯡꯊꯤꯅ ꯂꯦꯞꯅꯕ ꯁꯦꯝ ꯁꯥꯗꯨꯅ ꯍꯥꯏꯔꯛꯏ, "ꯁꯦꯅꯨ, ꯊꯩꯕꯣꯡ ꯃꯈꯣꯡꯗꯒꯤꯁꯤ ꯀꯅꯥꯅꯣ? ꯑꯩꯒꯤ ꯏꯁꯨ ꯂꯥꯛꯄ꯭ꯔꯥ? ꯑꯩꯒꯤ ꯏꯁꯨꯔꯅꯦ ꯍꯥꯏꯗꯨꯅ ꯁꯥꯟꯅꯔꯤꯕꯁꯦ?" ꯁꯦꯅꯨꯂꯦꯝꯕꯤ ꯉꯛꯅ ꯌꯦꯡꯊꯣꯛꯏ꯫ ꯊꯩꯕꯣꯡ ꯃꯈꯣꯡꯗꯨꯗ ꯉꯥꯏꯍꯥꯛ ꯃꯨꯟꯅ ꯌꯦꯡꯂꯝꯂꯒ ꯍꯥꯏꯔꯛꯏ, "ꯀꯅꯥꯅꯣ ꯂꯩꯔꯤꯕꯣ ꯗꯙꯧ? ꯊꯩꯕꯣꯡ ꯃꯈꯣꯡꯁꯤꯗꯗꯤ ꯀꯅꯥꯁꯨ ꯂꯩꯇꯦ꯫ ꯏꯕꯦꯝꯃ ꯁꯅꯥ ꯎꯅꯤꯡꯗꯨꯅ ꯋꯥꯈꯜ ꯖꯥꯠ ꯖꯥꯠ ꯈꯜꯂꯕ꯭ꯔꯣ? ꯁꯅꯥ ꯏꯕꯦꯝꯃ ꯀꯧꯁꯤꯔꯥ?" ꯃꯦꯟꯖꯣꯔ ꯃꯀꯣꯛ ꯇꯞꯅ ꯍꯥꯏ꯫ ꯍꯟꯗꯛ ꯃꯔꯛ ꯈꯣꯟꯖꯦꯜ ꯈꯔ ꯇꯠꯇꯅ ꯇꯥꯏ, ꯃꯤ ꯆꯦꯟꯕꯒꯤ, ꯒꯨꯔꯨꯡ ꯒꯨꯔꯨꯡ ꯆꯠꯄꯒꯤ꯫ ꯑꯃꯨꯛꯁꯨ ꯃꯁꯦꯡ ꯃꯔꯥꯡ ꯎꯏ꯫ ꯃꯁꯥ ꯑꯗꯨ ꯁꯣꯜꯂꯛꯄꯅꯔ ꯃꯦꯟꯖꯣꯔ ꯋꯥꯈꯜ ꯆꯣꯏꯔꯕ꯭ꯔꯥ ꯈꯟꯖꯔꯦ꯫ ꯉꯥꯏꯍꯥꯛꯀꯤ ꯃꯃꯥꯡꯗ ꯑꯣꯏꯈꯤꯕꯗꯨꯁꯨ ꯃꯥꯒꯤ ꯋꯥꯈꯜꯅꯤ ꯈꯟꯗꯣꯛꯂꯒ ꯍꯥꯏꯔꯛꯏ, ꯁꯦꯅꯨꯕꯨ ꯌꯦꯡꯗꯨꯅ, "ꯅꯪꯗꯤ ꯍꯧꯖꯤꯛ ꯐꯥꯎꯕ ꯌꯨꯝꯗ ꯍꯟꯗ꯭ꯔꯕꯗꯤ ꯀꯩꯗꯧꯔꯦ? ꯊꯦꯡꯂꯦꯅꯦ ꯁꯦꯅꯨ꯫ ꯅꯤꯡꯊꯦꯝ ꯀꯣꯂꯨꯞꯇ ꯑꯃꯨꯛ ꯆꯠ, ꯁꯤꯗ ꯑꯃꯨꯛ ꯂꯥꯛ, ꯅꯪꯕꯨ ꯋꯥꯕꯅ ꯂꯣꯏꯔꯝꯂꯅꯤ꯫" ꯁꯦꯅꯨ ꯇꯞꯅ ꯅꯣꯛꯏ꯫ "ꯅꯤꯡꯊꯦꯝ ꯀꯣꯂꯨꯞꯇꯤ ꯉꯥꯏꯍꯥꯛꯇꯅꯤꯗ꯫ ꯑꯩꯈꯣꯏ ꯏꯕꯦꯝꯃ ꯁꯅꯥ ꯂꯩꯇ꯭ꯔꯕꯗꯤ ꯅꯤꯡꯊꯦꯝ ꯀꯣꯂꯨꯞꯀꯤ ꯃꯊꯧ ꯇꯥꯗꯦ꯫ ꯏꯕꯦꯝꯃ ꯁꯅꯥꯅ ꯃꯥ ꯍꯜꯂꯛꯇ꯭ꯔꯤꯐꯥꯎ ꯗꯗꯧꯒꯤ ꯁꯦꯕꯥ ꯇꯧꯗꯨꯅ ꯂꯩꯔꯝꯃꯨ ꯍꯥꯏ꯫ ꯃꯄꯥꯟꯁꯦ ꯌꯥꯝ ꯏꯪꯉꯤ, ꯃꯅꯨꯡ ꯆꯪꯂꯒ ꯄꯣꯊꯥꯔꯁꯦ꯫ ꯑꯩꯅ ꯆꯠꯇ꯭ꯔꯤꯉꯩꯁꯤꯗ ꯗꯗꯧꯁꯨ ꯆꯥꯛ ꯑꯁꯥꯕꯗꯣ ꯈꯔ ꯆꯥꯊꯣꯛꯄꯤꯔꯣ꯫" ꯃꯦꯟꯖꯣꯔ ꯋꯥ ꯉꯥꯡꯗ꯭ꯔꯦ, ꯃꯀꯣꯛ ꯇꯞꯅ ꯅꯣꯝꯃꯤ꯫ ꯁꯦꯅꯨ ꯂꯦꯝꯕꯤꯅ ꯇꯞꯅ ꯁꯝꯕꯤꯗꯨꯅ ꯆꯪꯉꯛꯂꯦ꯫ ꯊꯣꯡꯖꯤꯜ ꯀꯥꯟꯁꯤꯜꯂꯝꯗꯥꯏꯗ ꯁꯦꯅꯨ ꯑꯃꯨꯛꯇꯪ ꯂꯩꯊꯣꯛꯇꯨꯅ ꯊꯩꯕꯣꯡ ꯃꯈꯣꯡꯗ ꯌꯦꯡꯉꯤ꯫ ꯅꯤꯡꯉꯥꯏꯗꯨꯅ ꯐꯝꯂꯒ ꯍꯥꯏꯗꯨꯅ ꯁꯥꯟꯅꯔꯤꯕ ꯅꯨꯄꯤ ꯑꯗꯨꯕꯨ ꯃꯤꯀꯨꯞ ꯑꯃ ꯌꯦꯡꯂꯝꯂꯒ ꯃꯃꯥꯏꯗꯣ ꯑꯃꯨꯛ ꯂꯩꯁꯤꯜꯂꯒ ꯃꯦꯟꯖꯣꯔꯕꯨ ꯁꯝꯗꯨꯅ ꯄꯨꯁꯤꯟꯈꯤ꯫ ꯎꯅ ꯎꯅ ꯆꯠꯈꯤꯕ ꯃꯇꯝꯗꯣ ꯈꯪꯍꯧꯗꯅ ꯃꯝꯁꯤꯟꯈꯤꯕ ꯑꯇꯤꯌꯥ꯫ ꯑꯇꯤꯌꯥꯕꯨ ꯎꯔꯒ ꯂꯦꯡꯊꯣꯔꯛꯏ ꯑꯍꯤꯡꯒꯤ ꯂꯥꯏꯔꯦꯝꯕꯤ ꯅꯠꯇ꯭ꯔꯒꯅ ꯍꯤꯡꯆꯥꯕꯤ꯫ ꯂꯤꯌꯣꯒ ꯂꯣꯏꯅꯅ ꯃꯣꯅꯥꯒꯤ ꯅꯥꯛꯇ ꯐꯝꯗꯨꯅ ꯐꯅ ꯀꯨꯏꯅ ꯋꯥꯔꯤ ꯇꯧꯔꯝꯂꯕ ꯇꯨꯡ ꯃꯌꯨꯝ ꯃꯌꯨꯝꯗ ꯃꯁꯛꯁꯤꯡꯗꯨ ꯎꯠꯂꯝꯂꯒ ꯊꯣꯔꯛꯄꯅꯤ꯫ ꯄꯤꯕꯥ ꯌꯥꯃꯤ, ꯕꯣꯏ, ꯔꯣꯕꯔꯠ ꯑꯅꯤꯃꯛ ꯃꯃꯥ ꯃꯄꯥꯅ ꯂꯥꯏꯊꯣꯛꯄꯗꯤ ꯅꯠꯇꯦ, ꯑꯗꯨꯕꯨ ꯃꯄꯥꯟ ꯂꯝꯒ ꯃꯔꯤ ꯂꯩꯅꯕ ꯕꯤꯖꯤꯅꯦꯁꯀꯤ ꯏꯃꯨꯡ ꯑꯣꯏꯕꯅ ꯄꯥꯈꯪ ꯁꯥꯔꯦ ꯐꯥꯔꯕ ꯃꯈꯣꯏꯕꯨ ꯀꯣꯏꯁꯦꯟ ꯁꯦꯟꯅꯕꯗꯤ ꯉꯝꯗꯦ꯫ ꯃꯁꯤꯒꯤ ꯈꯨꯗꯣꯡꯆꯥꯕ ꯂꯧꯔꯒ ꯃꯆꯥ ꯏꯕꯨꯡꯉꯣꯁꯤꯡꯗꯣ ꯃꯅꯤꯡ ꯄꯨꯡꯇꯝ ꯇꯝꯊꯣꯛꯏ꯫ ꯃꯩꯔꯥꯕꯅ ꯍꯥꯟꯅ ꯆꯠꯂꯝꯂꯦ, ꯃꯈꯣꯏꯁꯨ ꯏꯀꯥꯟ ꯀꯥꯟꯅꯗꯅ ꯍꯥꯏꯊꯔꯛꯏ꯫ ꯕ꯭ꯔꯤꯇꯤꯁꯅ ꯊꯤꯗꯣꯛꯂꯤ ꯔꯦꯕꯦꯜ ꯒ꯭ꯔꯨꯞꯀꯤ ꯁ꯭ꯄꯥꯏꯁꯤꯡ꯫ ꯉꯁꯤꯗꯤ ꯂꯣꯛꯇꯥꯛꯇ ꯂꯩꯕ ꯃꯈꯣꯏꯗꯣ ꯐꯨꯝꯗꯤ ꯃꯊꯛꯇ ꯁꯥꯕ ꯁꯪ ꯑꯃꯗ ꯄꯨꯂꯞ ꯄꯨꯟꯁꯤꯜꯂꯒ ꯂꯩ꯫ ꯄꯥꯛꯅ ꯁꯟꯗꯣꯛꯂꯤꯕ ꯑꯌꯦꯛꯄ ꯀꯪꯂꯥꯒꯤ ꯃꯦꯞ ꯑꯗꯨ ꯐꯥꯛꯇꯣꯛꯂꯒ ꯊꯝꯃꯤ꯫ ꯀꯣꯂꯣꯝ ꯄꯥꯏꯕ ꯅꯨꯄꯥ ꯑꯗꯨꯅ ꯍꯥꯏ, "ꯌꯦꯛꯅꯕꯗꯒꯤ ꯁ꯭ꯇꯦꯞ ꯑꯃ ꯍꯥꯜꯂꯒ ꯊꯥꯡꯗ꯭ꯔꯕꯗꯤ ꯑꯩꯈꯣꯏ ꯃꯥꯏꯊꯤꯕ ꯅꯠꯇꯅ ꯀꯔꯤꯁꯨ ꯐꯪꯂꯣꯏ꯫ ꯃꯤꯒꯤ ꯃꯇꯦꯡ ꯍꯥꯛꯅꯁꯨ ꯂꯧꯔꯣꯏꯁꯤ꯫ ꯑꯩꯈꯣꯏ ꯃꯩꯇꯩꯅꯤ, ꯃꯅꯤꯄꯨꯔꯤꯅꯤ, ꯃꯅꯤꯡ ꯇꯝꯕ ꯂꯩꯕꯥꯛꯅꯤ꯫ ꯀꯅꯥꯒꯤꯁꯨ ꯌꯥꯊꯪ ꯉꯥꯏꯕꯒꯤ ꯗꯔꯀꯥꯔ ꯇꯥꯗꯦ꯫ ꯈꯨꯗꯛꯁꯤꯗ ꯀꯪꯂꯥ ꯀꯣꯅꯨꯡ ꯆꯪꯂꯒ ꯁꯥꯍꯦꯕꯁꯤꯡ ꯍꯥꯠꯂꯨꯕꯁꯨ ꯉꯝꯃꯤ꯫ ꯑꯗꯨꯕꯨ ꯃꯁꯤꯗ ꯂꯩꯔꯤꯕ ꯃꯈꯣꯏ ꯈꯔꯁꯤꯅ ꯑꯔꯣꯏꯕ ꯅꯠꯇꯦ꯫ ꯑꯗꯨꯅ ꯑꯩꯈꯣꯏ ꯈꯥꯡꯈꯤꯕ ꯇꯥꯔꯦ꯫ ꯑꯆꯨꯝꯕꯅꯤ꯫ ꯅꯤꯡꯈꯥ ꯇꯝꯗꯨꯅ ꯏꯁꯥꯒꯤ ꯁꯥꯡꯂꯕ ꯄꯨꯋꯥꯔꯤ ꯂꯩꯖꯕ ꯂꯩꯕꯥꯛꯅꯤ꯫ ꯀꯅꯥꯒꯤꯁꯨ ꯑꯩꯈꯣꯏ ꯃꯈꯥꯗ ꯂꯩꯐꯝ ꯊꯣꯛꯇꯦ꯫ ꯑꯩꯒꯤ ꯍꯧꯔꯛꯐꯝ ꯃꯥꯡꯂꯒ ꯑꯩꯒꯤ ꯏꯃꯥ ꯂꯩꯕꯥꯛ ꯃꯆꯦꯠ ꯃꯆꯦꯠ ꯇꯥꯔꯒ ꯑꯩꯈꯣꯏꯅ ꯌꯦꯡꯗꯨꯅ ꯂꯩꯊꯣꯛꯄ ꯆꯨꯝꯗꯦ꯫ ꯂꯝꯗꯝꯁꯤꯗ ꯂꯩꯔꯤꯕ ꯐꯨꯔꯨꯞ ꯈꯨꯗꯤꯡꯃꯛ ꯑꯩꯈꯣꯏꯒꯤ ꯏꯆꯤꯜ ꯏꯅꯥꯎꯅꯤ꯫ ꯑꯄꯨꯟꯕ ꯁꯛꯇꯝ ꯊꯨꯒꯥꯏꯅꯕ ꯁꯤꯜꯂꯤꯕ ꯃꯈꯣꯏꯕꯨꯗꯤ ꯑꯩꯈꯣꯏꯅ ꯉꯥꯛꯄꯤꯐꯝ ꯊꯣꯛꯇꯦ꯫ ꯃꯗꯨꯅꯅꯤ ꯑꯩꯈꯣꯏꯅ ꯌꯦꯛꯅꯕꯒꯤ ꯑꯔꯣꯟꯕ ꯊꯤꯗꯣꯛꯀꯗꯧꯔꯤꯕ꯫ ꯄꯥꯊꯧ, ꯅꯪ ꯃꯨꯟꯅ ꯇꯥꯎ꯫ ꯀꯪꯂꯥꯒꯤ ꯕꯦꯡꯒꯨꯟ ꯈꯣꯡꯕꯗꯨ ꯅꯪꯒ ꯃꯔꯨꯞ ꯁꯥꯟꯅꯕꯗꯥꯏ? ꯃꯗꯨ ꯅꯪꯅ ꯎꯄꯥꯏ ꯇꯧꯗꯨꯅ ꯃꯥꯒ ꯃꯔꯨꯞ ꯁꯥꯟꯅꯗꯨꯅ ꯃꯥꯒꯤ ꯅꯥꯛꯇ ꯇꯣꯏꯅ ꯂꯩꯌꯨ꯫ ꯅꯪꯕꯨꯗꯤ ꯁꯥꯍꯦꯕꯁꯤꯡꯅ ꯆꯤꯡꯅꯔꯝꯂꯣꯏ꯫ ꯃꯔꯝ ꯍꯥꯏꯕꯕꯨ ꯅꯪꯒꯤ ꯏꯃꯨꯡ ꯃꯅꯨꯡ ꯃꯈꯣꯏꯒꯤ ꯃꯤꯆꯪꯅꯤ꯫ ꯃꯥꯒ ꯂꯨꯅ ꯂꯣꯏꯅꯔꯒ ꯑꯩꯈꯣꯏꯅ ꯄꯥꯡꯊꯣꯛꯀꯗꯕꯁꯤ ꯀꯔꯤꯅꯣ? ꯅꯨꯄꯥꯗꯨ ꯄꯥꯏꯔꯤꯕ ꯀꯣꯂꯣꯝ ꯑꯗꯨ ꯃꯐꯝ ꯑꯃꯗ ꯍꯥꯏꯐꯦꯠ ꯊꯤꯟꯂꯒ ꯍꯥꯏ, "ꯃꯁꯤ ꯈꯥ ꯊꯪꯕ ꯁꯅꯥꯊꯣꯡꯅꯤ꯫ ꯃꯁꯤꯗꯅꯤ ꯃꯈꯣꯏꯒꯤ ꯃꯤꯇꯤꯡ ꯑꯣꯐꯤꯁ ꯂꯩꯔꯤꯕꯁꯦ꯫ ꯀꯔꯤꯒꯨꯝꯕ ꯍꯥꯏꯔꯤꯕ ꯅꯨꯄꯤꯗꯨꯅ ꯂꯥꯛꯄ ꯇꯥꯔꯒꯗꯤ ꯊꯣꯡꯁꯤꯗꯒꯤ ꯊꯣꯔꯛꯀꯅꯤ, ꯅꯠꯇ꯭ꯔꯒꯅ ꯅꯣꯡꯄꯣꯛꯂꯣꯝꯗ꯫ ꯁꯥꯍꯦꯕꯁꯤꯡꯅ ꯆꯥꯅꯕ ꯃꯈꯜ ꯃꯈꯜ ꯊꯤꯟꯕ ꯆꯠꯂꯤꯕꯗꯨ ꯍꯌꯦꯡꯗꯒꯤ ꯅꯪꯒꯤ ꯅꯊꯧ ꯑꯣꯏꯌꯨ꯫ ꯅꯨꯡꯁꯤꯅꯕꯒꯤ ꯃꯤꯡꯗ ꯅꯈꯣꯏꯒꯤ ꯏꯃꯨꯡꯅ ꯍꯤꯡꯒꯣꯜꯒꯤ ꯑꯍꯥꯎꯕꯁꯤꯡ ꯁꯥꯍꯦꯕꯁꯤꯡꯗ ꯊꯤꯜꯂꯤ꯫ ꯃꯗꯨ ꯅꯪꯅ ꯃꯍꯨꯠ ꯁꯤꯜꯂꯨ꯫" ꯑꯩꯅ ꯆꯠꯄ ꯃꯇꯝꯗ ꯅꯨꯄꯤꯗꯨꯒ ꯆꯥꯟꯅꯗ꯭ꯔꯕꯗꯤ ꯀꯝꯗꯧꯒꯅꯤ? ꯑꯃꯨꯔꯛ ꯑꯅꯤꯔꯛ ꯆꯠꯄꯗ ꯃꯁꯛ ꯈꯪꯗꯣꯛꯑꯒ ꯍꯜꯂꯛꯎ ꯍꯥꯏꯕ ꯅꯠꯇꯦ꯫ ꯑꯗꯨꯒ ꯃꯈꯣꯏ ꯌꯥꯝ ꯆꯦꯛꯁꯤꯟꯒꯅꯤ꯫ ꯅꯨꯄꯤꯗꯨꯒꯤ ꯃꯁꯛꯇꯣ ꯃꯈꯣꯏꯒꯤ ꯋꯤꯛꯅꯦꯁꯅꯤ꯫ ꯅꯪꯕꯨ ꯁꯨꯡꯁꯣꯏ ꯁꯣꯏꯗꯅ ꯈꯪꯗꯣꯔꯛꯎ ꯍꯥꯏꯕ ꯅꯠꯇꯦ, ꯂꯥꯏꯕꯛ ꯌꯦꯡꯉꯨ ꯍꯥꯏꯕꯅꯤ꯫ ꯉꯁꯤꯃꯛ ꯁꯥꯍꯦꯕꯀꯤꯗ ꯂꯩꯔꯝꯕ ꯑꯩꯈꯣꯏꯒꯤ ꯄꯥꯎ ꯄꯨꯕꯁꯤꯡ ꯂꯣꯏꯅ ꯊꯣꯔꯛꯂꯅꯤ꯫ ꯅꯨꯄꯥ ꯑꯃꯅ ꯑꯃꯨꯛ ꯊꯋꯥꯏ ꯋꯥꯅ ꯍꯪꯉꯤ, "ꯂꯣꯛꯇꯥꯛꯁꯤꯗꯤ ꯃꯤꯆꯝꯁꯨ ꯂꯩꯕꯅꯤꯅ ꯑꯩꯈꯣꯏ ꯀꯩꯁꯨ ꯇꯧꯔꯣꯏꯀꯣ?" "ꯇꯧꯔꯣꯏ꯫ ꯂꯣꯛꯇꯥꯛꯇ ꯑꯩꯈꯣꯏ ꯂꯩ ꯍꯥꯏꯕ ꯃꯣꯏꯒꯤ ꯋꯥꯈꯜꯅ ꯂꯥꯝꯕ ꯐꯪꯂꯣꯏ꯫" ꯅꯥꯛ ꯌꯦꯠꯇ ꯆꯠꯂꯤ ꯃꯥꯒꯤ ꯃꯤꯅ ꯉꯨꯔꯨꯡ ꯉꯨꯔꯨꯡ꯫ ꯑꯁꯤꯛꯄ ꯎꯃꯪ ꯑꯗꯣ ꯄꯨꯝꯅꯤꯜ ꯅꯤꯜꯂꯤ ꯃꯤꯀꯨꯞꯇꯨꯗ꯫ ꯃꯥꯏꯀꯩ ꯈꯨꯗꯤꯡ ꯅꯤꯜꯂꯤ ꯁꯅꯥ ꯏꯕꯦꯝꯃ ꯍꯥꯏꯕ ꯃꯤꯡꯅ ꯍꯟꯖꯤꯟ ꯍꯟꯖꯤꯟ ꯀꯧꯏ꯫ "ꯏꯕꯦꯝꯃ ꯁꯅꯥ! ꯏꯕꯦꯝꯃ ꯁꯅꯥ!" ꯃꯈꯨꯠꯇ ꯆꯦꯠꯅ ꯄꯥꯏꯔꯤ ꯃꯁꯥꯗ ꯏꯟꯈꯤꯕ ꯏꯅꯐꯤ꯫ ꯈꯣꯡ ꯑꯃꯒꯤ ꯃꯈꯣꯡꯗ ꯇꯥꯗꯨꯅ ꯂꯩꯔꯝꯕ ꯏꯅꯐꯤ ꯑꯗꯣ ꯅꯤꯡꯊꯤꯅ ꯈꯨꯟꯒꯠꯂꯒ ꯆꯦꯠꯅ ꯄꯥꯏꯔꯛꯄꯅꯤ ꯃꯈꯨꯠꯇ꯫ ꯇꯞꯅ ꯇꯞꯅ ꯅꯤꯡꯁꯤꯡꯂꯛꯏ ꯃꯥꯅ ꯆꯠꯂꯝꯗꯥꯏ ꯃꯤꯀꯨꯞꯇ ꯃꯦꯟꯖꯣꯔꯅ ꯍꯥꯏꯈꯤꯕ ꯋꯥꯍꯩꯗꯣ꯫ ꯃꯄꯥꯒꯤ ꯅꯨꯡꯁꯤ ꯃꯤꯠꯌꯦꯡ ꯐꯪꯗꯕ ꯃꯆꯥꯅꯤ, ꯏꯉꯥꯎ ꯉꯥꯎꯖꯕ ꯏꯁꯨꯅꯤ꯫ ꯍꯟꯖꯤꯟ ꯍꯟꯖꯤꯟ ꯅꯤꯡꯁꯤꯡꯉꯤ ꯋꯥꯌꯨꯡꯕꯒꯤ ꯂꯤꯀꯣꯟꯗꯣ, ꯊꯃꯣꯏꯅ ꯊꯩꯗꯣꯛꯈ꯭ꯔꯕꯤ ꯃꯍꯥꯛꯇꯣ꯫ ꯅꯟꯗꯔꯥꯖꯀꯤ ꯃꯆꯥꯅꯤ ꯈꯪꯗꯨꯅ ꯁꯥꯎꯗꯨꯅ ꯆꯠꯀꯦ ꯍꯣꯠꯅꯕ ꯃꯥꯕꯨ ꯈꯨꯗꯥꯡ ꯇꯥꯞ ꯐꯥꯗꯨꯅ ꯍꯥꯏꯈꯤ, "ꯆꯠꯈꯤꯅꯨ ꯅꯤꯡꯊꯦꯝ, ꯑꯩ ꯂꯤꯀꯣꯟ ꯁꯥꯟꯅꯕ ꯍꯩꯇꯦ꯫" ꯃꯩꯔꯥꯕ ꯁꯅꯥ ꯏꯕꯦꯝꯃꯒꯤ ꯃꯈꯨꯠꯇꯣ ꯐꯠ ꯀꯟꯊꯣꯛꯂꯒ ꯍꯥꯏꯔꯛꯏ, "ꯑꯩ ꯅꯪ ꯎꯅꯕ ꯂꯥꯛꯄ ꯅꯠꯇꯦ꯫" ꯋꯥꯍꯩꯗꯨꯗ ꯇꯣꯟꯗꯣꯟ ꯁꯅꯥ ꯇꯞꯅ ꯅꯣꯛꯂꯒ ꯆꯪꯁꯤꯜꯂꯛꯏ꯫ "ꯌꯥꯝꯕꯨꯡ, ꯑꯩꯕꯨ ꯀꯧꯊꯣꯛꯄꯤꯔꯛꯄꯕꯨ ꯀꯔꯤ ꯍꯥꯏꯒꯦ?" ꯁꯅꯥ ꯏꯕꯦꯝꯃꯗꯨ ꯇꯣꯟꯗꯣꯟ ꯁꯅꯥꯗ ꯐꯩꯅ ꯌꯦꯡꯂꯛꯏ꯫ ꯃꯩꯔꯥꯕ ꯉꯥꯏꯍꯥꯛ ꯈꯨꯝꯗꯅ ꯂꯩ꯫ ꯇꯣꯟꯗꯣꯟ ꯁꯅꯥꯅ ꯅꯝꯍꯥꯏ ꯍꯥꯏꯔꯛꯏ, "ꯃꯤꯁꯨ ꯌꯥꯝ ꯂꯩ, ꯃꯤ ꯇꯥꯕ ꯌꯥꯗꯕ ꯋꯥ ꯑꯣꯏꯔꯗꯤ ꯍꯣꯔꯦꯟ ꯂꯤꯀꯣꯟ ꯂꯣꯏꯔꯒ ꯍꯥꯏꯕꯤꯔꯣ꯫ ꯍꯧꯖꯤꯛꯇꯤ ꯉꯥꯏꯍꯥꯛ ꯆꯪꯕꯤꯔꯝꯃꯨ, ꯏꯅꯦꯝꯁꯤꯁꯨ ꯂꯩꯍꯧꯕꯅꯤ꯫" ꯋꯥꯍꯩꯗꯨꯗ ꯁꯅꯥ ꯏꯕꯦꯝꯃꯗꯨ ꯁꯨꯒꯠꯇꯨꯅ ꯁꯣꯟꯈꯤ꯫ "ꯁꯝꯕꯜ ꯂꯩꯁꯤꯅ ꯃꯃꯥꯏ ꯑꯊꯥꯕꯁꯤꯗ ꯍꯦꯛ ꯀꯟꯊꯠꯂꯗꯤ ꯏ ꯕ꯭ꯔꯨ ꯕ꯭ꯔꯨ ꯊꯣꯛꯂ ꯀꯞꯀꯅꯤ꯫ ꯁꯛꯇꯥꯁꯤ ꯅꯨꯡꯁꯤꯈꯤꯗ꯭ꯔꯦ꯫ ꯏꯀꯦ ꯀꯦꯊꯔꯗꯅ ꯑꯩꯅ ꯐꯥꯎ ꯅꯤꯡꯊꯦꯝ ꯀꯧꯔꯤꯁꯤꯗ ꯃꯥꯅ ꯌꯥꯝꯕꯨꯡ ꯀꯥꯏꯅ ꯀꯔꯤ ꯊꯣꯛꯑꯦ ꯇꯧꯖꯁꯥꯏꯅꯣ?" ꯑꯊꯤꯕ ꯋꯥꯍꯩꯗꯨꯗ ꯃꯩꯔꯥꯕ ꯄꯨꯛꯅꯤꯡꯗ ꯁꯥꯎꯅꯤꯡꯈꯤ꯫ ꯃꯥꯒꯤ ꯋꯥꯍꯩ ꯑꯃꯗꯤ ꯃꯇꯧ ꯈꯨꯗꯤꯡꯃꯛ ꯅꯟꯗꯔꯥꯖꯀꯤ ꯑꯅꯤꯁꯨꯕ ꯁꯛꯇꯝ ꯑꯃꯒꯨꯝ ꯃꯥꯕꯨ ꯇꯠꯇꯅ ꯁꯥꯎꯅꯤꯡꯍꯜꯂꯤ꯫ ꯅꯨꯄꯤꯗꯨꯗ ꯋꯥ ꯉꯥꯡꯅꯤꯡꯈꯤꯗ꯭ꯔꯦ꯫ ꯉꯥꯏꯍꯥꯛꯀꯤ ꯃꯃꯥꯡꯗ ꯐꯥꯎꯈꯤꯕ ꯏꯍꯨꯜ ꯑꯗꯨꯗꯤ ꯊꯃꯣꯏꯗ ꯑꯔꯣꯟꯕ ꯀꯥꯖꯥꯎꯗ ꯅꯝꯁꯤꯟꯗꯨꯅ ꯁꯣ ꯂꯣꯟꯗꯨꯅ ꯊꯝꯂꯝꯂꯦ꯫ ꯑꯍꯥꯟꯕ ꯎꯕꯗ ꯌꯦꯡꯂꯝꯕ ꯃꯤꯠꯌꯦꯡꯗꯨꯁꯨ ꯏꯇꯣꯞ ꯇꯣꯞꯄ ꯐꯤꯕꯝ ꯑꯃꯗ ꯂꯩꯈ꯭ꯔꯦ꯫ ꯑꯍꯥꯟꯕ ꯊꯦꯡꯅꯕ ꯅꯨꯃꯤꯠ, ꯅꯨꯃꯤꯠ ꯑꯗꯨꯗ ꯆꯤꯝꯕꯥꯜꯗ ꯇꯊꯤ ꯇꯊꯤ ꯉꯥꯡꯂꯕꯁꯨ, ꯃꯥꯕꯨ ꯈꯝꯕꯟꯖꯕꯅ ꯇꯣꯟꯗ ꯌꯦꯡꯈꯤꯕ ꯏꯕꯦꯝꯃ ꯁꯅꯥꯒꯤ ꯃꯤꯠꯌꯦꯡ, ꯃꯤꯠꯌꯦꯡ ꯑꯗꯨꯃꯛ ꯅꯠꯇ꯭ꯔꯕꯁꯨ, ꯃꯤꯄꯥꯏꯕ ꯏꯍꯨꯜ ꯑꯗꯨꯒ ꯆꯞ ꯃꯥꯟꯅꯅꯅꯤ ꯉꯁꯤ ꯉꯁꯤꯃꯛ ꯃꯥꯅ ꯇꯣꯟꯒꯤ ꯃꯅꯥꯛ ꯆꯠꯂꯤ ꯍꯥꯏꯅ ꯁꯥꯎꯈꯤꯕꯗꯣ꯫ ꯉꯁꯤ ꯐꯥꯎꯕ ꯁꯅꯥ ꯏꯕꯦꯝꯃꯒꯤ ꯑꯀꯤꯕ ꯑꯗꯣ ꯀꯣꯛꯇ꯭ꯔꯤ ꯍꯥꯏꯕ ꯅꯨꯡꯉꯤꯛꯅꯅ ꯍꯥꯏꯔꯝꯕ ꯈꯣꯟꯖꯦꯜꯗꯨꯗ ꯈꯪꯈ꯭ꯔꯦ꯫ ꯑꯗꯨꯕꯨ ꯄꯨꯝꯅꯃꯛꯁꯤꯒꯤ ꯍꯧꯔꯛꯐꯝ ꯃꯍꯥꯛꯅꯅꯤ ꯈꯜꯂꯤ꯫ ꯃꯥꯒꯤ ꯃꯇꯧ ꯀꯌꯥ ꯑꯗꯨꯅ ꯏꯕꯦꯝꯃ ꯁꯅꯥꯅ ꯑꯁꯨꯝꯅ ꯉꯥꯡꯅꯕ ꯌꯥꯗꯕ ꯑꯣꯏꯔꯛꯄꯅꯤ꯫ ꯇꯣꯟꯕ ꯁꯥꯎꯕ ꯍꯦꯜꯂꯛꯄꯅꯤ ꯈꯟꯗꯨꯅ ꯊꯃꯣꯏꯗ ꯍꯟꯖꯤꯟ ꯍꯟꯖꯤꯟ ꯃꯊꯟꯇ ꯆꯩꯖꯩ꯫ ꯏꯁꯤꯡ ꯆꯥꯏꯕꯒꯤ ꯏꯁꯤꯡꯅ ꯖ꯭ꯔꯤ ꯖ꯭ꯔꯤ ꯆꯦꯟꯊꯔꯤꯕꯗꯨ ꯑꯆꯤꯛꯄ ꯑꯣꯏꯕꯅ ꯃꯌꯦꯛ ꯁꯦꯡꯅ ꯇꯥꯏ꯫ ꯆꯠꯄ ꯉꯝꯂꯛꯇꯕꯅ ꯑꯆꯧꯕ ꯎꯄꯥꯝꯕꯤ ꯑꯃꯒꯤ ꯃꯈꯣꯡꯗ ꯐꯝꯂꯒ ꯂꯩꯔꯝꯕꯅꯤ꯫ ꯃꯈꯨꯠꯇ ꯄꯥꯏꯔꯤꯕ ꯏꯅꯐꯤꯗꯨꯗꯤ ꯊꯥꯗꯣꯛꯇꯦ꯫ ꯇꯥꯟꯖꯥꯗꯨꯗ ꯕꯣꯏ ꯇꯥ ꯇꯥ ꯆꯪꯁꯤꯜꯂꯛꯂꯒ ꯍꯥꯏꯔꯛꯏ, "ꯀꯝꯗꯧꯅꯤ ꯃꯩꯔꯥꯕ? ꯁ꯭ꯋꯥꯏꯗꯗꯤ ꯂꯩꯔꯝꯅꯤ ꯊꯥꯖꯗꯦ꯫ ꯑꯍꯦꯟꯕ ꯃꯤ ꯀꯧꯁꯤꯔꯥ?" ꯃꯩꯔꯥꯕ ꯈꯨꯝꯗꯦ, ꯁꯅꯥ ꯏꯕꯦꯝꯃꯒꯤ ꯐꯤꯗꯨꯗ ꯃꯨꯟꯅ ꯌꯦꯡꯂꯒ ꯂꯩ꯫ ꯑꯃꯝꯕꯒꯤ ꯃꯩꯔꯤ ꯑꯗꯨꯗ ꯃꯩꯔꯥꯕꯒꯤ ꯄꯤ ꯊꯥꯡꯂꯕ ꯃꯤꯠ ꯑꯗꯨꯗꯤ ꯀꯅꯥꯅꯁꯨ ꯎꯕꯤꯈꯤꯗ꯭ꯔꯦ꯫ ꯃꯁꯤꯃꯛꯅ ꯍꯥꯏꯔꯛꯏ ꯔꯣꯕꯔꯠ ꯁꯥꯎꯅ ꯄ꯭ꯔꯞ ꯄ꯭ꯔꯞ ꯆꯪꯁꯤꯜꯂꯛꯂꯒ, "ꯉꯥꯡꯈꯣꯗꯅ ꯍꯧꯖꯤꯛꯁꯨ, ꯆꯩꯈꯣꯗꯅ ꯍꯟꯖꯤꯟ ꯍꯟꯖꯤꯟ꯫ ꯑꯩꯅ ꯀꯔꯤ ꯍꯥꯏꯒꯦ? ꯑꯉꯥꯡ ꯃꯊꯟꯗ ꯂꯩꯔꯒ ꯅꯪꯅ ꯂꯥꯞꯅ ꯂꯩꯊꯣꯛꯀꯅꯣꯅ꯫ ꯃꯤꯁꯨ ꯂꯥꯏꯁꯨ ꯒ꯭ꯌꯥꯟ ꯃꯦꯟ ꯇꯥꯅꯗ꯭ꯔꯕ ꯃꯇꯝꯁꯤꯗ, ꯑꯗꯨꯁꯨ ꯑꯆꯤꯛꯄ ꯎꯃꯪꯁꯤꯗ, ꯅꯪꯁꯨ ꯂꯩꯇꯕ ꯌꯨꯝꯗꯨꯗ ꯃꯊꯟꯇ ꯇꯔꯛ ꯇꯔꯛ ꯑꯉꯥꯡꯗꯨ ꯃꯊ꯭ꯋꯥꯏ ꯀꯌꯥꯝ ꯅꯨꯡꯉꯥꯏꯔꯝꯃꯣꯏ꯫" ꯕꯣꯏ ꯔꯣꯕꯔꯠꯇ ꯌꯦꯡꯂꯛꯏ꯫ "ꯃꯇꯥꯡ ꯆꯥꯗꯦꯗ ꯔꯣꯕꯔꯠ, ꯀꯣꯟꯅ ꯇꯞꯅ ꯉꯥꯡꯅꯁꯤ꯫" "ꯑꯩ ꯌꯦꯡꯒꯦꯅ ꯌꯦꯡꯕꯅꯤ, ꯃꯥꯅ ꯇꯧꯔꯤꯁꯦ ꯑꯩ ꯌꯦꯡꯒꯦ ꯌꯦꯡꯕꯅꯤ꯫ ꯑꯩꯅ ꯁꯅꯥ ꯑꯣꯏꯔꯗꯤ ꯊꯣꯛ ꯍꯨꯟꯗꯣꯛꯑꯝꯃꯒ ꯆꯠꯈ꯭ꯔꯗꯧꯅꯤ꯫ ꯅꯟꯗꯔꯥꯖꯇ ꯇꯥꯏꯅꯕ ꯉꯝꯗ꯭ꯔꯒ ꯑꯁꯣꯟꯕ ꯑꯉꯥꯡꯗꯨꯗ ꯇꯥꯏꯅꯔꯣꯏꯁꯤ ꯍꯥꯏꯕꯅꯤ꯫ ꯍꯧꯖꯤꯛꯇꯤ ꯀꯔꯤ ꯊꯣꯛꯑꯒꯦꯁꯦ?" ꯃꯈꯥ ꯑꯃꯨꯛ ꯇꯥꯔꯛꯄꯗ ꯕꯣꯏꯅ ꯁꯥꯎꯅꯤꯡꯅ, "ꯑꯁ, ꯅꯨꯡꯉꯥꯏꯇꯦꯍꯦ ꯔꯣꯕꯔꯠ꯫ ꯆꯠꯂꯣ, ꯑꯁ꯭ꯋꯥꯏ ꯈꯔ ꯆꯠꯊꯣꯛꯑꯒ ꯑꯃꯨꯛ ꯊꯤꯔꯨꯆꯣ ꯍꯥꯏꯔꯨꯆꯣ ꯃꯤꯁꯤꯡꯁꯦ꯫ ꯍꯧꯖꯤꯛ ꯁꯥꯎꯅꯕꯒꯤ ꯃꯇꯝ ꯅꯠꯇꯦ꯫" ꯔꯣꯕꯔꯠ ꯑꯃꯨꯛꯁꯨ ꯁꯥꯎꯒꯠꯇꯨꯅ ꯄꯥꯎꯈꯨꯝ ꯄꯤꯒꯦ ꯍꯣꯠꯅꯩ꯫ ꯑꯗꯨꯕꯨ ꯐꯝꯗꯨꯅ ꯂꯩꯔꯝꯕ ꯅꯨꯄꯥ ꯑꯗꯣ ꯐꯨꯛ ꯍꯧꯒꯠꯇꯨꯅ ꯂꯦꯞꯄꯤ꯫ ꯅꯨꯄꯥ ꯑꯅꯤꯗꯨꯅ ꯋꯥꯗꯤ ꯉꯥꯡꯂꯝꯗꯦ꯫ ꯃꯈꯨꯠꯇ ꯄꯥꯏꯔꯛꯄ ꯁꯅꯥ ꯏꯕꯦꯝꯃꯒꯤ ꯏꯅꯐꯤꯗꯣ ꯕꯣꯏꯗ ꯇꯞꯅ ꯄꯥꯏꯍꯜꯂꯤ꯫ ꯅꯨꯄꯥꯗꯨꯁꯨ ꯀꯔꯤꯅꯣ ꯈꯜꯂꯤ꯫ ꯃꯩꯔꯥꯕ ꯃꯃꯥꯏ ꯐꯠ ꯂꯩꯊꯣꯛꯂꯒ ꯈꯣꯟꯖꯦꯜ ꯅꯤꯛꯅ ꯑꯃꯨꯛꯇꯪ ꯍꯧꯅ ꯀꯧꯏ, "ꯁꯅꯥ!" ꯀꯅꯥꯁꯨ ꯈꯨꯝꯂꯛꯇꯦ꯫ ꯇꯥꯒꯗꯕ ꯃꯥꯅ ꯇꯥꯕꯤꯗꯦ꯫ ꯈꯣꯡꯀꯥꯞ ꯇꯞꯅ ꯇꯞꯅ ꯊꯥꯡꯗꯨꯅ ꯑꯃꯨꯛꯁꯨ ꯍꯟꯅ ꯀꯧꯏ, "ꯁꯅꯥ! ꯌꯥꯝꯕꯨꯡꯅ ꯀꯧꯕꯁꯤ ꯇꯥꯕ꯭ꯔꯣ, ꯁꯅꯥ?" ꯑꯃꯨꯛꯁꯨ ꯀꯧꯏ, ꯍꯟꯖꯤꯟ ꯍꯟꯖꯤꯟ꯫ ꯄꯥꯎꯈꯨꯝ ꯄꯤꯔꯛꯇꯦ, ꯍꯟꯖꯤꯟ ꯍꯟꯖꯤꯟ꯫ ꯃꯩꯔꯥꯕ ꯇꯧꯐꯝ ꯈꯪꯂꯛꯇꯕꯅ ꯈꯣꯡꯊꯥꯡꯗꯣ ꯑꯃꯨꯛ ꯂꯦꯞꯄꯤ꯫ ꯃꯥꯏꯀꯩ ꯁꯂꯥꯏ ꯈꯪꯗꯅ ꯊꯤꯔꯤꯕ ꯃꯈꯣꯏꯁꯨ ꯃꯩꯔꯥꯕꯒꯤ ꯃꯇꯧꯗꯨꯗ ꯆꯞ ꯆꯞ ꯂꯦꯞꯂꯒ ꯌꯦꯡꯅꯗꯨꯅ ꯂꯩꯔꯦ꯫ ꯅꯨꯄꯥꯒꯤ ꯈꯥꯡꯕ ꯉꯝꯕꯒꯤ ꯁꯛꯇꯤ ꯑꯗꯨ ꯂꯣꯏꯈ꯭ꯔꯕ꯭ꯔꯥ? ꯃꯐꯝ ꯈꯪꯈꯤꯗ꯭ꯔꯕꯤ ꯃꯥꯕꯨ ꯍꯤꯡꯂꯝꯈꯤꯒꯗ꯭ꯔꯥ ꯍꯥꯏꯕ ꯋꯥꯍꯪꯁꯦ, ꯃꯁꯤ ꯈꯛꯇ ꯃꯊꯟꯗ ꯍꯪꯖꯔꯨꯕꯗ ꯂꯩꯔꯥꯕ ꯌꯥꯝꯅ ꯂꯤꯛꯅ ꯄꯤ ꯃꯔꯤꯛ ꯑꯃ ꯈꯖꯥꯏꯗ ꯇꯞꯅ ꯆꯦꯟꯊꯔꯛꯏ꯫ ꯑꯃꯨꯛꯇꯪ ꯍꯟꯅ ꯁꯣꯔ ꯍꯣꯟꯊꯔꯒ ꯃꯥꯕꯨ ꯀꯧꯒꯦ ꯇꯧꯕ ꯃꯤꯀꯨꯞꯇꯨꯗꯅꯤ ꯎꯆꯥꯟ ꯄꯥꯝꯕꯤ ꯃꯔꯛꯇꯒꯤ ꯇꯞꯂꯤ ꯇꯞꯂꯤ ꯃꯥꯅ ꯂꯦꯞꯂꯤꯕ ꯑꯗꯣꯝꯗ ꯁꯨꯝꯗ꯭ꯔꯤꯡ ꯂꯥꯛꯂꯤꯕꯗꯣ꯫ ꯁꯥꯍꯨꯝ ꯑꯗꯨꯗ ꯃꯩꯔꯤ ꯋꯥꯡꯅ ꯂꯩꯈꯠꯇꯨꯅ ꯄꯥꯏꯅꯔꯤꯕ ꯂꯦꯟꯇꯔꯟꯁꯤꯡ ꯑꯗꯨ ꯐꯠ ꯐꯠ ꯊꯥꯡꯒꯠꯇꯨꯅ ꯅꯨꯄꯥ ꯈꯔ ꯄ꯭ꯔꯞ ꯄ꯭ꯔꯞ ꯆꯦꯟꯁꯤꯜꯂꯛꯏ꯫ ꯂꯩꯔꯥꯕꯁꯨ ꯁꯛꯇꯝꯗꯨ ꯂꯥꯛꯁꯤꯟꯕ ꯉꯝꯗ ꯇꯨꯃꯤꯟꯅ ꯌꯦꯡꯉꯤ꯫ ꯑꯁꯨꯝ ꯑꯁꯨꯝ ꯅꯛꯁꯤꯜꯂꯛꯂꯕꯗ ꯎꯔꯛꯂꯦ꯫ ꯃꯥꯏꯊꯣꯡ ꯑꯗꯨꯅ ꯅꯛꯁꯤꯜꯂꯛꯂꯤꯕ ꯃꯈꯩ ꯃꯩꯔꯥꯕꯒꯤ ꯊꯃꯣꯏꯗ ꯃꯪꯂꯝꯕ ꯅꯣꯡꯒꯤ ꯃꯄꯩ ꯇꯞꯅ ꯇꯞꯅ ꯍꯥꯏꯗꯣꯛꯈꯤ꯫ ꯂꯦꯞꯇꯅ ꯊꯥꯡꯂꯛꯄ ꯈꯣꯡꯊꯥꯡꯅ ꯃꯅꯥꯛꯇ ꯅꯛꯅ ꯆꯪꯁꯤꯜꯂꯛꯂꯦ꯫ ꯑꯗꯨꯕꯨ ꯏꯕꯦꯝꯃ ꯁꯅꯥ ꯃꯥꯡꯗ ꯂꯦꯞꯂꯤꯕ ꯃꯩꯔꯥꯕꯕꯨ ꯌꯦꯡꯂꯛꯇꯦ꯫ ꯃꯤꯠꯆꯤꯅ ꯍꯟꯅ ꯌꯦꯡꯂꯝꯗ ꯂꯦꯡꯕꯥꯜ ꯑꯅꯤ ꯊꯩꯗꯣꯛꯇꯨꯅ ꯂꯥꯛꯂꯒ ꯇꯨꯡꯗ ꯂꯦꯞꯂꯤꯕ ꯅꯨꯄꯥ ꯑꯃꯗ ꯆꯪꯁꯤꯜꯂꯒ ꯍꯥꯏꯔꯛꯏ, ꯏꯇꯞ ꯇꯞꯄ ꯈꯣꯟꯖꯦꯜꯗ, "ꯑꯩꯕꯨ ꯃꯟꯗꯤꯡꯕꯝ ꯐꯥꯎ ꯊꯤꯜꯂꯨ꯫" ꯅꯨꯄꯥꯗꯣ ꯉꯛꯅ ꯌꯦꯡꯂꯛꯏ꯫ ꯃꯩꯔꯥꯕꯁꯨ ꯑꯣꯟꯊꯣꯛꯇꯨꯅ ꯌꯦꯡꯉꯤ꯫ ꯃꯥꯏꯊꯣꯡ ꯑꯗꯨꯗ ꯇꯥꯔꯤꯕ ꯄꯦꯟꯗꯕꯒꯤ ꯃꯃꯤ, ꯁꯥꯎꯅꯤꯡꯕꯒꯤ ꯃꯤꯠꯌꯦꯡ, ꯉꯁꯥꯏ ꯃꯥꯒ ꯈꯠꯅꯈꯤꯕꯗ ꯑꯣꯏꯈꯤꯕ ꯃꯇꯧ ꯑꯗꯨꯃꯛꯅꯤ꯫ ꯑꯗꯨꯕꯨ ꯍꯛꯆꯥꯡꯗꯨꯗꯤ ꯀꯝꯗꯧꯔꯤ? ꯂꯤꯠꯂꯤꯕ ꯐꯨꯔꯤꯠ ꯑꯗꯨ ꯃꯆꯤ ꯃꯆꯤ ꯃꯣꯠꯄꯒꯤ ꯃꯃꯤ ꯇꯥꯏ꯫ ꯀꯔꯤꯁꯨ ꯊꯣꯏꯗꯣꯛꯄ ꯇꯧꯔꯝꯗꯕꯗꯨꯗ ꯃꯩꯔꯥꯕꯗꯤ ꯋꯥꯈꯜꯗꯨ ꯄꯨꯛꯅꯤꯡ ꯏꯪꯊꯈ꯭ꯔꯦ꯫ ꯑꯗꯨꯕꯨ ꯅꯨꯄꯤꯗꯨꯗꯤ ꯀꯤꯒꯟꯈ꯭ꯔꯕꯤ ꯃꯥꯅ ꯎꯃꯪꯒꯤ ꯑꯁꯨꯞꯄ ꯃꯐꯝꯗꯨ ꯀꯔꯤꯁꯨ ꯂꯩꯇꯅ ꯈꯟꯕꯒꯨꯝ ꯇꯧꯔꯤ꯫ ꯑꯁꯥꯎꯕ ꯑꯗꯨꯅ ꯑꯣꯏꯔꯝꯒꯗ꯭ꯔꯥ? ꯂꯦꯞꯂꯤꯕ ꯅꯨꯄꯥꯗꯨ ꯆꯦꯟꯁꯤꯟꯗꯨꯅꯁꯨ ꯀꯣꯟꯈꯤꯗ꯭ꯔꯦ꯫ ꯐꯤꯕꯝ ꯑꯗꯨ ꯎꯕꯗ ꯊꯃꯣꯏ ꯁꯣꯛꯂꯕꯁꯨ ꯅꯨꯄꯤꯗꯨꯒꯤ ꯂꯥꯞꯊꯣꯛꯄ ꯃꯇꯧꯗꯨꯗ ꯂꯥꯡꯇꯛꯅꯅ ꯌꯦꯡꯂꯤ ꯃꯩꯔꯥꯕꯅ꯫ ꯄꯦꯟꯗꯕ ꯄꯨꯝꯅꯃꯛ ꯈꯥꯡꯖꯤꯜꯂꯒ ꯑꯃꯨꯛꯁꯨ ꯍꯟꯅ ꯍꯥꯏꯔꯛꯏ, "ꯑꯩꯅ ꯍꯥꯏꯔꯤꯁꯦ ꯇꯥꯗꯕ꯭ꯔꯥ? ꯑꯩꯕꯨ ꯍꯧꯖꯤꯛꯃꯛ ꯌꯨꯝꯗ ꯊꯤꯜꯂꯨ꯫" ꯅꯨꯄꯥꯗꯨ ꯃꯩꯔꯥꯕꯗ ꯑꯃꯨꯛ ꯌꯦꯡ, ꯁꯅꯥ ꯏꯕꯦꯝꯃꯗ ꯑꯃꯨꯛ ꯌꯦꯡ ꯇꯧꯔꯝꯂꯒ ꯏꯇꯞ ꯇꯞꯅ ꯈꯨꯝꯃꯤ, "ꯏꯇꯦꯝꯁꯦ, ꯑꯊꯦꯡꯕꯁꯤꯗ ꯆꯠꯂꯕꯁꯨ ꯌꯥꯝꯕꯨꯡꯒ ꯆꯠꯄꯤꯕꯅ꯫" ꯋꯥꯍꯩꯗꯨ ꯃꯈꯥ ꯇꯥꯕ ꯅꯪꯈꯤꯗ꯭ꯔꯦ꯫ ꯁꯅꯥ ꯏꯕꯦꯝꯃꯅ ꯅꯨꯄꯥꯗꯨꯒꯤ ꯌꯦꯠ ꯊꯪꯕ ꯈꯖꯥꯏꯗ ꯈꯨꯄꯥꯛꯅ ꯁꯥꯐꯨ ꯀꯟꯅ ꯊꯥꯖꯤꯜꯂꯤ꯫ ꯆꯦꯞꯃꯣꯛ ꯂꯥꯎꯅꯈꯤꯗꯦ꯫ ꯈꯨꯄꯥꯛꯀꯤ ꯑꯍꯧꯕ ꯃꯈꯣꯜꯗꯨ ꯈꯛꯇꯅꯤ ꯃꯌꯦꯛ ꯁꯦꯡꯅ ꯇꯥꯈꯤꯕ꯫ ꯃꯤꯠꯌꯦꯡ ꯑꯗꯨꯅ ꯄꯨꯔꯥ ꯑꯣꯏꯅ ꯂꯩꯊꯣꯛꯇꯨꯅꯁꯨ ꯌꯦꯡꯂꯝꯗꯦ꯫ ꯍꯥꯏꯐꯦꯠꯇꯪ ꯆꯦꯞꯊꯗꯨꯅ ꯃꯩꯔꯥꯕꯕꯨ ꯌꯦꯡꯂꯝꯂꯒ ꯈꯨꯝꯃꯤ꯫ "ꯀꯔꯤꯒꯤ ꯏꯇꯦꯝꯁꯤ? ꯑꯩꯁꯦ ꯅꯕꯦꯝꯃ ꯁꯅꯥꯅꯤ꯫ ꯅꯟꯗꯔꯥꯖꯀꯤ ꯃꯆꯥ ꯏꯕꯦꯝꯃꯅꯤ ꯍꯥꯏꯕ ꯅꯪ ꯀꯔꯤꯒꯤ ꯀꯥꯎꯔꯤ? ꯑꯩꯕꯨ ꯍꯧꯖꯤꯛꯃꯛ ꯌꯨꯝꯗ ꯊꯤꯜꯂꯨ꯫ ꯑꯩꯒꯤ ꯃꯥꯡ ꯊꯥꯎ꯫" ꯅꯨꯄꯥꯗꯨ ꯎꯄꯥꯏ ꯂꯩꯇ ꯃꯩꯔꯥꯕꯗ ꯌꯦꯡꯂꯛꯏ꯫ ꯃꯅꯥꯛꯇ ꯂꯦꯞꯂꯤꯕꯤ ꯃꯥꯕꯨ ꯈꯨꯗꯥꯡ ꯄꯥꯏꯗꯨꯅ ꯌꯥꯟꯒꯗ꯭ꯔꯥ? ꯌꯥꯜꯂꯕꯗꯤ ꯂꯩꯈꯤꯗ꯭ꯔꯥ? ꯂꯩꯔꯔꯣꯏ꯫ ꯃꯥꯅ ꯐꯅ ꯌꯥꯗꯨꯅꯁꯨ ꯁꯅꯥ ꯏꯕꯦꯝꯃꯅ ꯃꯅꯥꯛꯇ ꯂꯩꯔꯔꯣꯏ ꯍꯥꯏꯕ ꯃꯩꯔꯥꯕ ꯈꯪꯂꯦ꯫ ꯅꯨꯄꯤꯗꯨꯅ ꯌꯦꯡꯂꯛꯄ ꯃꯤꯠꯌꯦꯡꯗꯇ ꯆꯩꯅꯥ ꯐꯥꯎꯏ ꯅꯨꯄꯥꯗꯣ꯫ ꯑꯗꯨꯕꯨ ꯑꯃꯨꯛꯇꯪꯗꯤ ꯈꯟꯗꯨꯅ ꯇꯊꯣꯠꯄ ꯃꯈꯨꯠꯇꯨ ꯏꯇꯞ ꯇꯞꯅ ꯂꯥꯝꯗꯨꯅ ꯆꯦꯠꯅ ꯄꯥꯏꯔꯨꯏ, ꯌꯥꯝꯅ ꯆꯦꯠꯅ꯫ ꯂꯥꯏꯕꯛ ꯃꯥꯅ ꯊꯤꯕꯗꯤ ꯃꯤꯀꯨꯞ ꯑꯃꯈꯛꯇꯅꯤ ꯆꯦꯠꯅ ꯄꯥꯏꯕ ꯐꯪꯖꯔꯝꯕ꯫ ꯊꯪꯅꯕ ꯃꯤꯀꯨꯞ ꯑꯃꯗ ꯃꯥꯒꯤ ꯁꯥꯡꯇꯛꯅ ꯆꯥꯎꯔꯕ ꯈꯨꯠꯁꯥꯗꯣ ꯂꯥꯛꯇꯅ ꯀꯟꯊꯣꯛꯂꯝꯂꯒ ꯂꯩꯊꯣꯛꯇꯨꯅ ꯑꯃꯨꯛꯇꯪ ꯌꯦꯡꯂꯝꯃꯤ꯫ ꯃꯤꯀꯨꯞ ꯈꯔ ꯌꯦꯡꯂꯝꯂꯒ ꯏꯕꯦꯝꯃ ꯁꯅꯥ ꯇꯥꯔꯛꯀꯗꯕꯒꯤ ꯌꯥꯜꯂꯒ ꯂꯩꯔꯕ ꯄꯤ ꯑꯗꯨꯒ ꯂꯣꯏꯅꯅ ꯑꯣꯟꯊꯣꯛꯇꯨꯅ ꯃꯥꯅ ꯃꯥꯡ ꯊꯥꯗꯨꯅ ꯆꯠꯈ꯭ꯔꯦ꯫ ꯃꯩꯔꯥꯕꯒꯤ ꯏꯪꯒꯤꯠꯅ ꯅꯨꯄꯥ ꯈꯔ ꯇꯨꯡ ꯏꯟꯅꯈꯤ꯫ ꯏꯕꯦꯝꯃ ꯁꯅꯥ ꯃꯟꯗꯤꯡꯕꯝ ꯐꯥꯎꯕ ꯊꯤꯜꯂꯨꯅꯕ ꯃꯤꯠꯌꯦꯡꯅ ꯆꯦꯠꯅ ꯁꯤꯟꯅꯔꯛꯏ꯫ ꯅꯨꯄꯥꯁꯤꯡ ꯑꯗꯨꯅ ꯆꯞ ꯆꯞ ꯂꯦꯞꯇꯨꯅ ꯁꯅꯥ ꯏꯕꯦꯝꯃꯒꯤ ꯃꯥꯏꯀꯩ ꯌꯦꯡꯕꯒꯨꯝꯅ ꯌꯦꯡꯂꯤ ꯂꯥꯞꯇꯛꯅ꯫ ꯀꯣꯝ ꯑꯃꯗ ꯎꯅꯥ ꯑꯀꯪꯕ ꯆꯕꯨꯜꯅ ꯈꯨꯝꯖꯤꯟꯗꯨꯅ ꯂꯩꯔꯝꯕ ꯐꯤꯃꯨ ꯁꯦꯠꯄꯤ ꯁꯝꯁꯥꯡꯕꯤꯗꯣ ꯏꯕꯦꯝꯃ ꯁꯅꯥꯒꯤ ꯃꯥꯏꯀꯩ ꯌꯦꯡꯍꯧꯏ, ꯌꯥꯝꯅ ꯁꯥꯎꯅ ꯌꯦꯡꯍꯧꯏ꯫ ꯑꯊꯦꯡꯕ ꯑꯍꯤꯡꯒꯤ ꯑꯆꯤꯛꯄꯗ ꯈꯣꯡꯂꯤ ꯀꯣꯀꯤꯜ ꯑꯃꯣꯝ, ꯐꯤꯃꯨ ꯁꯦꯠꯄꯤ ꯈꯣꯏꯊꯨꯝꯕꯤ, ꯈꯣꯟꯖꯦꯜꯅ ꯂꯩꯀꯣꯜ ꯅꯤꯟꯕꯅꯤ꯫ ꯀꯔꯤꯒꯤ ꯂꯣꯠꯂꯤ ꯁꯛꯇꯝꯗꯣ? ꯀꯔꯤꯒꯤ ꯈꯨꯝꯂꯤ ꯃꯥꯏꯊꯣꯡꯗꯣ? ꯕꯁꯟꯇꯒꯤ ꯂꯩꯀꯪꯂꯥ ꯀꯣꯀꯤꯜ ꯅꯪꯅ ꯄꯨꯊꯣꯛꯏ꯫ ꯆꯤꯟꯗꯅ ꯃꯟꯗꯤꯡꯕꯝꯗ ꯍꯥꯏꯔꯝꯃꯤ, ꯑꯗꯨꯕꯨ ꯑꯍꯤꯡꯗꯨꯗ ꯂꯥꯛꯈꯤꯕꯗꯤ ꯅꯤꯡꯊꯦꯝ ꯀꯣꯂꯨꯞꯇꯅꯤ꯫ ꯑꯍꯤꯡ ꯑꯗꯨꯗ ꯃꯌꯨꯝꯗ ꯆꯪꯂꯨꯔꯒ ꯃꯥꯒꯤ ꯃꯊꯛꯇ ꯅꯟꯁꯤꯜꯂꯛꯀꯗꯕ ꯋꯥꯍꯪ ꯃꯌꯥꯝꯗꯣ ꯃꯍꯥꯛꯅ ꯄꯥꯝꯗꯕꯅ ꯅꯤꯡꯊꯦꯝ ꯀꯣꯂꯨꯞꯇ ꯑꯍꯤꯡꯗꯨꯃ ꯂꯩꯔꯒ ꯅꯣꯡ ꯍꯦꯛ ꯉꯥꯟꯕꯒ ꯃꯟꯗꯤꯡꯕꯝꯗ ꯂꯥꯛꯂꯦ꯫ ꯑꯍꯤꯡ ꯑꯗꯨꯃ ꯌꯥꯏꯁ꯭ꯀꯨꯜ ꯄꯣꯛꯄ ꯇꯨꯝꯈꯤꯗꯦ, ꯁꯨꯗꯦꯁꯅꯥ ꯇꯨꯝꯈꯤꯗꯦ꯫ ꯃꯆꯥꯕꯨ ꯋꯥꯔꯧꯏ꯫ ꯑꯁꯨꯝꯅ ꯂꯨꯍꯣꯡꯂꯕ ꯃꯇꯨꯡꯁꯤꯗ ꯅꯨꯄꯤ ꯑꯗꯨꯅ ꯌꯨꯝꯗ ꯃꯇꯝ ꯈꯔ ꯂꯩꯔꯨꯒꯦ ꯍꯥꯏꯅ ꯆꯠꯈꯤꯕꯗꯣ ꯃꯈꯣꯏꯁꯨ ꯏꯀꯥꯏ, ꯑꯗꯨꯕꯨ ꯈꯥꯝꯂꯨꯕꯗꯤ ꯉꯝꯗꯦ꯫ ꯅꯤꯡꯊꯦꯝ ꯀꯣꯂꯨꯞꯇ ꯂꯩꯍꯧꯏ ꯍꯥꯏꯕ ꯋꯥꯍꯩ ꯑꯃ ꯃꯥꯒꯤ ꯅꯨꯄꯥꯁꯤꯡꯗꯨꯒꯤ ꯃꯆꯤꯟꯗꯒꯤ ꯇꯥꯕꯅ ꯃꯩꯔꯥꯕ ꯑꯍꯤꯡ ꯇꯨꯝꯗꯅ ꯅꯣꯡ ꯉꯥꯜꯂꯛꯄꯒ ꯌꯥꯏꯁ꯭ꯀꯨꯜꯗ ꯂꯩꯕ ꯃꯥꯒꯤ ꯃꯌꯨꯝꯗ ꯍꯜꯂꯛꯂꯦ꯫ ꯑꯗꯨꯕꯨ ꯅꯨꯡꯁꯤ ꯃꯥꯏꯊꯣꯡ ꯎꯕꯒꯤ ꯃꯍꯨꯠꯇ ꯃꯃꯥꯒꯤ ꯈꯣꯟꯊꯤ ꯑꯣꯏꯅ ꯆꯥꯔꯦ꯫ ꯑꯗꯨꯕꯨ ꯆꯤꯟ ꯄꯥꯟꯗ꯭ꯔꯕ ꯃꯤꯑꯣꯏꯕꯒꯨꯝꯅ ꯈꯨꯝꯕ ꯉꯝꯗ ꯇꯥꯕ ꯈꯛꯇ ꯑꯣꯏꯔꯤ꯫ ꯁꯨꯗꯦꯁꯁꯨ ꯄꯦꯔꯦ ꯄꯦꯔꯥ ꯊꯣꯛꯄ ꯃꯈꯩ ꯃꯆꯥꯕꯨ ꯄꯦꯟꯗꯅ ꯆꯩ꯫ "ꯑꯉꯥꯡ ꯑꯗꯨꯅ ꯅꯉꯣꯟꯗ ꯀꯌꯥꯃꯨꯛ ꯀꯥꯏꯔꯛꯄꯒꯤꯅꯣ? ꯅꯪꯅ ꯃꯤꯅꯨꯡꯁꯤ ꯃꯆꯦꯠ ꯑꯃꯠꯇ ꯌꯥꯎꯗꯕ ꯃꯈꯩ ꯍꯟꯅ ꯌꯦꯡꯕꯤꯗꯕ, ꯑꯍꯤꯡꯁꯨ ꯂꯩꯅꯤꯡꯕ ꯃꯐꯝꯗ ꯂꯩꯊꯣꯛꯄ, ꯇꯅꯧ ꯇꯅꯧꯔꯤꯕ ꯅꯨꯄꯤ ꯃꯆꯥ ꯑꯗꯨꯅ ꯅꯨꯡꯉꯥꯏꯇꯕ ꯀꯌꯥ ꯈꯥꯡꯂꯒ ꯍꯔꯥꯎ ꯍꯔꯥꯎ ꯂꯩꯖꯔꯝꯕꯗꯣ ꯍꯧꯖꯤꯛꯇꯤ ꯅꯝꯗꯅ ꯇꯥꯟꯊꯣꯛꯂꯦꯗꯅ꯫" ꯉꯁꯥꯏ ꯃꯈꯩ ꯈꯨꯝꯂꯝꯗꯕꯅꯤ, ꯑꯗꯨꯕꯨ ꯃꯩꯔꯥꯕ ꯇꯞ ꯇꯞꯅ ꯈꯨꯝꯃꯤ꯫ "ꯑꯩꯅ ꯇꯥꯟꯊꯣꯛꯄꯗꯣ ꯍꯥꯏꯅꯨꯗ ꯏꯃꯥꯁꯦ, ꯇꯥꯕ ꯌꯥꯝ ꯅꯨꯡꯉꯥꯏꯇꯦ꯫" "ꯀꯔꯤ ꯍꯥꯏꯗꯅꯤ? ꯑꯁꯨꯝꯕ ꯋꯥꯕꯨ ꯂꯣꯠꯇꯨꯅ ꯊꯝꯒꯗ꯭ꯔꯥ? ꯅꯪꯒꯤ ꯅꯑꯣꯡ ꯅꯇꯧꯗꯨꯅ ꯆꯠꯈꯤꯕꯅꯤ꯫ ꯅꯪꯅ ꯐꯖꯅ ꯇꯧꯕꯤꯗꯕꯒꯤ ꯆꯠꯈꯤꯕꯅꯤ ꯈꯪꯅ ꯈꯪꯅ ꯅꯪ ꯍꯧꯖꯤꯛ ꯐꯥꯎꯕ ꯐꯝꯗꯨꯅ ꯂꯩꯊꯣꯛꯂꯤꯅꯦ ꯅꯪ꯫ ꯅꯄꯥꯕꯨꯡ ꯁꯅꯈ꯭ꯌꯥꯅ ꯋꯥꯔꯤꯁꯤ ꯇꯥꯔꯒ ꯀꯌꯥꯝ ꯊꯃꯣꯏ ꯀꯥꯏꯅꯤ ꯈꯪꯗꯕ꯭ꯔꯥ?" "ꯗꯧꯁꯤꯅ ꯄꯨꯔꯛꯀꯅꯤ ꯍꯥꯏꯗꯨ ꯑꯩ ꯊꯦꯝꯒꯦꯅ ꯉꯥꯏꯔꯤꯅꯤ꯫ ꯏꯃꯥꯁꯤꯅ ꯃꯔꯣꯜ ꯑꯃ ꯃꯊꯥꯅ ꯃꯊꯥ ꯁꯥꯕꯅꯤ꯫" ꯋꯥꯍꯩꯗꯨꯗ ꯁꯨꯗꯦꯁ ꯁꯥꯎꯒꯠꯂꯒ ꯀꯔꯤꯅꯣꯃ ꯈꯨꯝꯒꯦ ꯇꯧꯕꯅꯤ꯫ ꯑꯗꯨꯕꯨ ꯌꯥꯏꯁ꯭ꯀꯨꯜ ꯄꯣꯛꯄ ꯊꯣꯡꯖꯤꯜꯗꯒꯤ ꯁꯥꯎꯅ ꯆꯪꯉꯛꯇꯨꯅ ꯂꯥꯎꯔꯛꯏ, "ꯅꯄꯥ ꯊꯣꯔꯥꯏ ꯃꯆꯥ, ꯅꯍꯥꯛ ꯊꯛꯇ ꯑꯩ ꯑꯁꯦ ꯃꯤꯃꯥꯡ ꯐꯝꯗꯧꯔꯕꯅꯤ꯫ ꯅꯪꯅ ꯑꯉꯥꯎꯕꯤꯅꯤ ꯍꯥꯏꯕꯤꯔꯤꯕ ꯑꯉꯥꯡꯗꯨꯅꯗꯤ ꯃꯌꯨꯝꯗ ꯑꯍꯦꯟꯕ ꯄꯥꯎ ꯇꯝꯗꯅ ꯌꯨꯝꯗ ꯃꯇꯝ ꯈꯔ ꯂꯩꯅꯤꯡꯕꯒꯤ ꯂꯥꯛꯄꯅꯦ ꯍꯥꯏꯖꯤꯟꯗꯨꯅ ꯅꯪꯕꯨ ꯀꯜꯍꯧꯔꯤ꯫ ꯃꯊꯣꯡ ꯍꯨꯛꯇ꯭ꯔꯤꯕꯗꯤ ꯅꯪꯅꯤ꯫ ꯆꯠꯂꯣ, ꯅꯪ ꯉꯁꯤꯗꯒꯤ ꯌꯨꯝꯁꯤꯗ ꯂꯩꯕ ꯌꯥꯔꯣꯏ꯫" ꯁꯨꯗꯦ ꯃꯀꯨꯗ ꯌꯦꯡꯂꯛꯏ꯫ ꯃꯩꯔꯥꯕꯁꯨ ꯍꯟꯗꯦ, ꯃꯆꯤꯟꯗꯣ ꯑꯗꯨꯃꯛ ꯈꯨꯝꯃꯤ꯫ "ꯂꯩꯃꯤꯟꯅꯔꯗꯤ ꯈꯔꯁꯨ ꯅꯨꯡꯉꯥꯏꯅꯗꯕ ꯃꯁꯥꯅ ꯇꯥꯕꯅꯤ꯫ ꯃꯥꯅ ꯂꯩꯅꯤꯡꯉꯗꯤ ꯐꯔꯦ, ꯃꯇꯝ ꯈꯔ ꯂꯩꯖꯔꯁꯅꯨ꯫ ꯑꯗꯨꯗ ꯑꯩꯅ ꯈꯪꯅꯤꯡꯉꯤꯁꯤꯅ ꯃꯁꯥꯗꯨ ꯀꯩꯁꯨ ꯇꯧꯗ꯭ꯔꯕ꯭ꯔꯥ ꯁꯤꯅꯤ꯫ ꯅꯍꯥꯟ ꯂꯥꯏꯍꯧ ꯍꯧꯈꯤꯕꯅꯤ, ꯃꯁꯥ ꯌꯥꯝ ꯅꯨꯡꯉꯥꯏꯈꯤꯗꯕꯅꯤ꯫" ꯌꯥꯏꯁ꯭ꯀꯨꯜ ꯄꯣꯛꯄ ꯆꯞ ꯂꯦꯞꯂꯒ ꯃꯁꯨꯗ ꯆꯨꯝꯗ꯭ꯔꯤꯡ ꯌꯦꯡꯉꯤ꯫ "ꯅꯤꯡꯊꯦꯝ, ꯅꯪ ꯑꯩꯕꯨ ꯁꯥꯎꯍꯟꯒꯅꯨ꯫ ꯆꯠꯂꯣ꯫ ꯅꯪ ꯏꯁꯨꯗꯣ ꯍꯦꯛ ꯄꯨꯔꯛꯇ꯭ꯔꯤꯕ ꯃꯈꯩ ꯌꯨꯝꯗ ꯆꯪꯂꯛꯄ ꯌꯥꯔꯣꯏ꯫ ꯐꯥꯝꯗꯁꯨ ꯆꯠꯄ ꯌꯥꯔꯣꯏ꯫ ꯑꯩꯅ ꯌꯥꯔꯣꯏ ꯍꯥꯏꯔꯗꯤ ꯌꯥꯔꯔꯣꯏꯗꯧꯅꯤ꯫" ꯃꯗꯧꯒꯤ ꯋꯥꯍꯩꯗ ꯃꯩꯔꯥꯕꯁꯨ ꯐꯤꯡꯒꯠꯀꯦꯒꯁꯨ ꯇꯧꯔꯤ꯫ "ꯌꯨꯝꯗ ꯂꯩꯇ꯭ꯔꯗꯤ ꯑꯩꯗꯤ ꯀꯗꯥꯏ ꯂꯩꯗꯣꯏꯕ?" "ꯃꯗꯨꯕꯨ ꯋꯥꯍꯪ ꯑꯣꯏꯅ ꯍꯪꯂꯤꯕ ꯅꯪꯕꯨ ꯅꯃꯥꯏꯗꯣ ꯏꯀꯥꯏꯗ꯭ꯔꯥ? ꯅꯝꯐꯨꯗ ꯂꯨꯍꯣꯡꯕꯤꯔꯒ ꯒ꯭ꯌꯥꯟ ꯇꯥꯅꯤ ꯈꯜꯂꯨꯔꯤꯕ ꯄꯨꯝꯅꯃꯛ ꯑꯩꯒꯤ ꯑꯁꯣꯏꯕꯅꯤ꯫ ꯅꯪꯒꯤ ꯄꯨꯟꯁꯤꯒꯤ ꯈꯜꯂꯒ ꯁꯤꯜꯂꯨꯔꯤꯕꯁꯤꯅ ꯑꯩꯅ ꯂꯥꯟꯕꯅꯤ꯫ ꯑꯗꯨꯕꯨ ꯑꯍꯜ ꯂꯃꯟꯅ ꯍꯥꯏꯕ ꯏꯟꯗꯕ ꯅꯪꯗꯤ ꯌꯨꯝꯗ ꯂꯩꯕ ꯌꯥꯔꯣꯏ꯫ ꯆꯠꯂꯣ, ꯑꯩꯒꯤ ꯃꯥꯡꯗ ꯀꯨꯏꯅ ꯂꯩꯔꯅꯨ꯫ ꯏꯕꯦꯝꯃ ꯁꯅꯥ ꯄꯨꯔꯛꯇ꯭ꯔꯤ ꯐꯥꯎꯕ ꯅꯤꯡꯊꯦꯝ ꯀꯣꯂꯨꯞꯇ ꯈꯣꯡꯒꯨꯜ ꯇꯥꯔꯛꯄ ꯌꯥꯔꯣꯏ꯫" ꯍꯥꯏꯔꯝꯂꯒ ꯁꯥꯎꯅ ꯆꯪꯈ꯭ꯔꯦ ꯌꯥꯏꯁ꯭ꯀꯨꯜ ꯄꯣꯛꯄ꯫ ꯁꯨꯗꯦ ꯑꯃꯨꯛꯁꯨ ꯅꯨꯡꯉꯥꯏꯇꯦ, ꯑꯗꯨꯕꯨ ꯃꯆꯥꯗꯨꯁꯨ ꯁꯥꯎꯅꯤꯡ, ꯃꯄꯤ ꯏꯔꯥ ꯆꯦꯟꯅ ꯍꯥꯏꯕ ꯏꯟꯗꯕ ꯃꯆꯥꯗꯨꯗ ꯌꯦꯡꯂꯤ꯫ ꯃꯇꯝꯗꯨ ꯐꯅꯃꯛ ꯂꯩꯁꯤꯟꯈ꯭ꯔꯕꯅꯤ꯫ ꯑꯗꯨꯕꯨ ꯁꯅꯥ ꯀꯩꯊꯦꯜ ꯀꯥꯈꯤꯕ ꯁꯦꯅꯨ ꯂꯦꯝꯕꯤ ꯌꯧꯁꯤꯜꯂꯛꯇꯕꯗꯨꯗ ꯃꯦꯟꯖꯣꯔ ꯍꯪꯒꯠ ꯍꯟꯗꯥ ꯆꯠꯇꯨꯅ ꯂꯩ꯫ ꯃꯥꯅ ꯁꯦꯅꯨꯕꯨ ꯉꯥꯏꯔꯤꯕꯒꯤ ꯃꯔꯝꯗꯤ ꯃꯁꯨ ꯏꯕꯦꯝꯃꯗꯨꯒꯤ ꯃꯔꯝꯗ ꯋꯥꯍꯩ ꯈꯔ ꯍꯪꯒꯦ ꯈꯟꯕꯅꯤ꯫ ꯀꯔꯝꯅ ꯃꯁꯨꯅ ꯅꯤꯡꯊꯦꯝ ꯀꯣꯂꯨꯞꯇ ꯂꯩꯈꯤꯕ? ꯉꯁꯤꯗꯤ ꯃꯦꯟꯖꯣꯔ ꯌꯥꯝꯅ ꯈꯪꯅꯤꯡꯂꯛꯏ꯫ ꯃꯔꯛꯁꯤꯗ ꯊꯃꯣꯏꯗ ꯇꯠꯇꯅ ꯍꯪꯕ ꯋꯥꯍꯪ ꯀꯌꯥꯁꯨ ꯉꯁꯤꯗꯤ ꯃꯦꯟꯖꯣꯔ ꯍꯪꯂꯒꯦ ꯈꯟꯅ ꯆꯞ ꯌꯨꯡꯅ ꯂꯦꯞꯇꯨꯅ ꯁꯦꯅꯨꯕꯨ ꯍꯜꯂꯛꯄ ꯉꯥꯏꯔꯤ꯫ ꯑꯗꯨꯕꯨ ꯉꯥꯍꯧ ꯉꯥꯍꯧ ꯉꯥꯏꯔꯝꯕꯗꯒꯤ ꯌꯥꯆꯪꯂꯛꯄꯒꯤ ꯕ꯭ꯔꯥꯍꯃꯟ ꯀꯣꯂꯨꯞꯇꯒꯤ ꯀꯥꯡꯁꯤ ꯈꯤꯡꯉꯛꯂꯦ꯫ ꯊꯣꯡꯒꯥꯜ ꯃꯅꯥꯛꯀꯤ ꯊꯩꯕꯣꯡ ꯄꯥꯝꯕꯤ ꯃꯅꯥꯛ ꯑꯗꯨꯗ ꯇꯞꯅ ꯇꯞꯅ ꯆꯠꯂꯤꯉꯩ ꯃꯦꯟꯖꯣꯔ ꯆꯞ ꯂꯦꯞꯂꯒ ꯊꯣꯡꯒꯥꯜꯗ ꯆꯨꯝꯗ꯭ꯔꯤꯡ ꯌꯦꯡꯉꯤ꯫ ꯉꯁꯤꯗꯤ ꯒꯦꯠꯇ ꯂꯩꯕ ꯃꯤ ꯃꯈꯩꯗꯨꯁꯨ ꯏꯍꯥꯡ ꯍꯥꯡꯉꯤ, ꯃꯅꯨꯡꯗ ꯂꯩꯅꯈꯤꯕꯅ꯫ ꯃꯁꯤꯃꯛꯅ ꯑꯣꯏꯔꯝꯕ ꯇꯥꯏ, ꯆꯨꯝꯗ꯭ꯔꯤꯡ ꯍꯦꯛꯇ ꯆꯪꯂꯛꯏ꯫ ꯂꯥꯛꯂꯤꯕ ꯃꯤꯁꯛꯇꯨ ꯎꯕꯗ ꯃꯦꯟꯖꯣꯔ ꯉꯛꯆꯥꯟꯅꯅ ꯂꯦꯞꯂꯒ ꯀꯧꯏ꯫ "ꯍꯥꯏ, ꯅꯤꯡꯊꯦꯝ! ꯅꯪꯕꯨ ꯅꯤꯡꯊꯦꯝ ꯅꯠꯇ꯭ꯔꯅꯦ?" ꯐꯤꯕꯝ ꯑꯃꯗ ꯁꯨꯛꯇꯨꯅ ꯆꯪꯂꯛꯄ ꯅꯨꯄꯥꯗꯣ ꯃꯦꯟꯖꯣꯔ ꯂꯦꯞꯂꯝꯕ ꯎꯕꯗꯅ ꯑꯃꯨꯛꯀ ꯍꯦꯟꯅ ꯁꯨꯛꯊꯈ꯭ꯔꯦ꯫ ꯑꯗꯨꯕꯨ ꯆꯪꯁꯤꯜꯂꯒ ꯃꯦꯟꯖꯣꯔꯒꯤ ꯃꯈꯣꯡ ꯁꯣꯛꯇꯨꯅ ꯕꯦꯕꯥꯔ ꯎꯠꯂꯤ꯫ ꯇꯞꯅ ꯑꯃꯨꯛ ꯅꯣꯟꯈꯠꯂꯒ ꯈꯨꯝꯃꯤ, "ꯃꯥꯅꯤ ꯗꯗꯧ, ꯁꯨꯝ ꯀꯣꯏꯊꯣꯔꯛꯄꯅꯤ꯫" ꯃꯇꯧꯗꯨꯗ ꯃꯦꯟꯖꯣꯔ ꯅꯣꯛꯊꯣꯔꯛꯂꯦ꯫ "ꯀꯣꯏꯊꯣꯛꯀꯗꯕꯅꯤ, ꯀꯣꯏꯊꯣꯛꯀꯗꯕꯅꯤ꯫ ꯏꯁꯨꯅ ꯀꯣꯏꯔꯛꯄꯗꯤ ꯀꯝꯗꯧꯅꯤ? ꯗꯗꯧꯒ ꯁꯨꯝ ꯋꯥꯔꯤ ꯁꯥꯁꯤ ꯍꯥꯏꯕ꯭ꯔꯥ? ꯅꯠꯇ꯭ꯔꯒꯅ ꯏꯃꯨꯡꯗ ꯍꯥꯟꯅ ꯆꯪꯂꯨꯒꯦ ꯍꯥꯏꯕ꯭ꯔꯥ?" ꯃꯥꯏꯊꯣꯡꯗ ꯐꯅꯃꯛ ꯁꯨꯛꯊꯔꯕꯁꯨ ꯑꯁꯥ ꯑꯃꯗ ꯂꯥꯛꯆꯕ ꯅꯨꯄꯥꯗꯣ ꯋꯥꯍꯩꯗꯨꯗ ꯇꯥꯍꯥ ꯇꯥꯍꯥ ꯈꯨꯝꯃꯤ꯫ "ꯃꯅꯨꯡꯗ ꯍꯥꯟꯅ ꯆꯪꯉꯒꯦ꯫ ꯏꯃꯥꯁꯤꯅ ꯃꯉꯣꯟꯗ ꯋꯥ ꯑꯃ ꯁꯤꯟꯅꯔꯛꯄꯅꯤ꯫ ꯍꯧꯖꯤꯛꯃꯛ ꯍꯥꯏꯌꯨ ꯍꯥꯏꯔꯛꯄ꯫" ꯃꯍꯦꯟꯗ꯭ꯔꯣ ꯅꯣꯛꯂꯒ ꯃꯀꯣꯛ ꯅꯣꯝꯃꯤ꯫ ꯃꯁꯨ ꯏꯕꯦꯝꯃꯒꯤ ꯀꯥ ꯅꯤꯡꯊꯤꯖꯅ ꯇꯥꯛꯈ꯭ꯔꯒ ꯁꯦꯅꯨꯕꯨ ꯉꯥꯏꯕꯗ ꯃꯥꯏ ꯑꯣꯟꯁꯤꯜꯍꯧꯔꯦ꯫ ꯅꯟꯗꯔꯥꯖꯀꯤ ꯌꯨꯝ ꯑꯁꯤ ꯆꯠꯂꯕꯁꯨ ꯃꯄꯥꯟꯗ ꯐꯝꯗꯨꯅ ꯍꯦꯛꯇ ꯂꯩꯈꯤ꯫ ꯃꯅꯨꯡꯗ ꯇꯣꯏꯅ ꯆꯪꯂꯨꯕ ꯂꯩꯇꯕꯅ ꯏꯀꯣꯏ ꯀꯣꯏꯖꯩ꯫ ꯑꯗꯨꯕꯨ ꯎꯄꯥꯏ ꯂꯩꯇꯕꯅ ꯆꯪꯉꯛꯂꯦ꯫ ꯂꯩꯔꯝꯕ ꯃꯤ ꯑꯃꯅ ꯀꯥ ꯇꯥꯛꯄꯤꯔꯛꯏ꯫ ꯃꯥꯅ ꯆꯪꯂꯛꯄꯗ ꯀꯅꯥꯁꯨ ꯃꯥꯕꯨ ꯈꯥꯝꯗꯦ꯫ ꯏꯕꯦꯝꯃ ꯁꯅꯥꯒꯤ ꯀꯥ ꯍꯪꯂꯤꯕ ꯅꯨꯄꯥ ꯑꯗꯨꯗ ꯃꯈꯣꯏꯅ ꯊꯣꯡꯖꯤꯜ ꯐꯥꯎ ꯊꯤꯜꯂꯝꯃꯤ꯫ ꯃꯗꯨꯒꯤ ꯃꯔꯝꯗꯤ ꯄꯨꯝꯅꯃꯛ ꯑꯗꯨꯒꯤ ꯑꯌꯥꯕ ꯃꯉꯣꯟꯗ ꯂꯩ꯫ ꯃꯅꯨꯡꯒꯤ ꯋꯥꯔꯤꯅ ꯑꯃ ꯑꯣꯏꯔꯕꯁꯨ ꯃꯄꯨꯔꯣꯏꯕ ꯑꯃꯒꯤ ꯍꯛ ꯑꯗꯨꯗꯤ ꯂꯦꯡꯗꯅ ꯂꯩꯕꯅ ꯃꯩꯔꯥꯕꯗꯨ ꯀꯥ ꯌꯧꯁꯤꯜꯂꯛꯂꯦ꯫ ꯃꯌꯥ ꯀꯥꯔꯞ ꯂꯩꯔꯤꯕ ꯊꯣꯡꯗꯨꯗ ꯐꯅ ꯀꯨꯏꯅ ꯌꯦꯡꯂꯝꯂꯒ ꯃꯥꯁꯨ ꯇꯞꯅ ꯆꯪꯁꯤꯜꯂꯛꯂꯦ꯫ ꯃꯌꯨꯝꯗ ꯂꯩꯈ꯭ꯔꯦ ꯈꯟꯅ ꯃꯥꯒꯤ ꯍꯥꯟꯅꯒꯤ ꯆꯠꯅꯕꯤꯗꯣ ꯇꯧꯔꯝꯒꯗ꯭ꯔꯥ ꯈꯜꯂꯨꯕꯅꯤ꯫ ꯑꯗꯨꯕꯨ ꯏꯕꯦꯝꯃ ꯁꯅꯥꯗꯣ ꯐꯅꯦꯛ ꯐꯤ ꯆꯤꯡꯈꯠꯇꯨꯅ ꯙꯨꯛ ꯊꯥꯎꯃꯩ ꯀꯠꯂꯨꯕꯒꯤ ꯐꯤꯖꯣꯜꯗ ꯂꯩꯔꯝꯃꯤ꯫ ꯏꯜꯂꯨꯕ ꯐꯤꯗꯨ ꯊꯨꯞꯂꯤꯉꯩ ꯅꯨꯄꯥꯗꯣ ꯃꯣꯂꯤ ꯃꯣꯂꯤ ꯆꯪꯁꯤꯜꯂꯛꯂꯦ꯫ ꯁꯥꯍꯨꯝ ꯑꯃ ꯇꯥꯈꯤꯕꯗꯨꯗ ꯅꯨꯄꯤꯗꯣ ꯃꯥꯏꯕꯤ ꯑꯣꯟꯁꯤꯜꯂꯛꯇꯨꯅ ꯍꯥꯏꯔꯛꯏ, "ꯁꯦꯅꯨ, ꯀꯔꯤꯒꯤꯅꯣ ꯑꯗꯨꯛ ꯀꯨꯏꯔꯤꯗꯤ? ꯌꯨꯝꯗ ꯍꯥꯟꯅ ꯆꯠꯂꯨꯒꯦ ꯍꯥꯏꯔꯗꯤ ꯍꯥꯟꯅ ꯍꯥꯏꯔꯝꯕ ꯐꯩꯗꯅ꯫ ꯑꯗꯨꯕꯨ ꯐꯔꯦ, ꯂꯥꯛꯂꯕꯅꯤꯅ ꯗꯗꯧꯁꯦ ꯆꯥꯛ ꯄꯤꯖꯅꯕ ꯇꯧꯔꯁꯤ, ꯍꯤꯗꯥꯛ ꯆꯥꯔꯒ ꯄꯣꯊꯥꯅꯕ꯫" ꯁꯦꯅꯨꯂꯦꯝꯕꯤ ꯈꯨꯝꯂꯛꯇꯦ, ꯀꯔꯝꯅꯁꯨ ꯈꯨꯝꯂꯛꯀꯅꯤ? ꯁꯝꯂꯥꯡꯗꯨ ꯊꯥꯗꯣꯛꯇꯨꯅ ꯂꯦꯞꯄꯅꯤ꯫ ꯐꯤꯗꯣꯟ ꯆꯤꯡꯈꯠꯂꯕꯁꯨ ꯄꯥꯝꯕꯣꯝ ꯑꯃꯗꯤ ꯈꯧꯔꯤꯒꯤ ꯁꯔꯨꯛ ꯑꯌꯥꯝꯕ ꯁꯝꯅ ꯈꯨꯝꯃꯤ꯫ ꯃꯩꯔꯥꯕ ꯉꯥꯏꯍꯥꯛꯇꯤ ꯋꯥ ꯉꯥꯡꯐꯝ ꯈꯨꯝꯐꯝ ꯈꯪꯗꯕꯅ ꯑꯍꯝ ꯍꯥꯏꯗꯨꯅ ꯈꯧꯗꯦꯝꯂꯛꯏ꯫ ꯈꯣꯟꯖꯦꯜꯗꯨꯗꯤ ꯅꯨꯄꯤꯒꯤ ꯈꯣꯟꯖꯦꯜ ꯑꯣꯏꯔꯛꯇ꯭ꯔꯕꯗ ꯏꯕꯦꯝꯃ ꯁꯅꯥ ꯃꯃꯥꯏ ꯍꯨꯠ ꯂꯩꯊꯣꯔꯛꯏ꯫ ꯑꯗꯨꯕꯨ ꯇꯨꯡꯗ ꯂꯦꯞꯂꯝꯕ ꯅꯨꯄꯥꯗꯨ ꯎꯕꯗ ꯂꯋꯥꯏ ꯁꯥꯠꯈꯤꯗꯨꯅ ꯄꯥꯏꯗꯨꯅ ꯊꯨꯞꯂꯝꯕ ꯐꯤ ꯑꯗꯣ ꯃꯁꯥꯗ ꯄ꯭ꯔꯞ ꯄ꯭ꯔꯞ ꯏꯟꯁꯤꯜꯂꯤ꯫ ꯃꯇꯧꯗꯨꯗ ꯃꯩꯔꯥꯕ ꯑꯃꯨꯛꯁꯨ ꯂꯨꯔꯛꯅ ꯌꯦꯡꯗꯨꯅ ꯍꯥꯏ, "ꯃꯤꯡ ꯀꯧꯔꯒ ꯆꯪꯉꯛꯀꯦ ꯍꯥꯏꯅ ꯆꯪꯕꯗꯣ ꯃꯤꯅ ꯇꯥꯔꯒ ꯐꯖꯗꯦꯅ ꯌꯥꯝ ꯍꯪꯒꯣꯏꯅꯕ ꯃꯥꯟꯈꯤꯗꯧꯕ꯫" ꯏꯕꯦꯝꯃ ꯁꯅꯥ ꯈꯨꯝꯕꯤꯔꯛꯇꯦ, ꯐꯦꯠ ꯍꯥꯏꯗꯣꯛꯂꯒ ꯆꯠꯈꯤ꯫ ꯃꯩꯔꯥꯕꯕꯨ ꯍꯟꯅ ꯌꯦꯡꯂꯝꯗ ꯃꯤꯡꯁꯦꯜ ꯃꯃꯥꯡꯗꯨꯗ ꯒꯤꯠ ꯐꯝꯊꯩ꯫ ꯅꯨꯄꯥꯗꯨ ꯇꯧꯐꯝ ꯈꯪꯗ ꯇꯞꯂꯤ ꯇꯞꯂꯤ ꯆꯪꯁꯤꯜꯂꯛꯂꯒ ꯃꯥꯁꯨ ꯊꯥꯔꯤꯕ ꯐꯃꯨꯡꯗꯨꯗ ꯇꯨꯃꯤꯟ ꯐꯝꯂꯒ ꯂꯩ꯫ ꯅꯨꯄꯤꯗꯨꯅ ꯃꯍꯧꯁꯥꯒꯨꯝ ꯌꯧ ꯌꯧ ꯇꯧꯔꯛꯇꯕꯗꯨꯗ ꯃꯥ ꯃꯁꯥꯗꯣ ꯏꯐꯨꯟ ꯐꯨꯟꯒꯠꯄꯒꯨꯝ ꯇꯧꯔꯤ꯫ ꯑꯗꯨꯝꯅ ꯂꯩꯕꯗꯣ ꯃꯀꯣꯛ ꯉꯥꯎꯔꯛꯇꯨꯅ ꯏꯇꯞ ꯇꯞꯅ ꯍꯪꯂꯛꯏ, "ꯅꯁꯥꯗꯣ ꯌꯥꯝ ꯋꯥꯍꯟꯒꯅꯨ꯫ ꯁꯥꯎꯔꯤꯅꯦꯅ ꯆꯥꯛ ꯆꯥꯗꯕꯁꯨ꯫" ꯍꯧꯖꯤꯛꯇꯗ ꯅꯨꯄꯤꯗꯣ ꯈꯪꯌꯦꯡ ꯌꯦꯡꯂꯛꯏ꯫ ꯅꯨꯄꯤꯗꯨꯅ ꯌꯦꯡꯁꯤꯜꯂꯛꯄꯗꯣ ꯇꯧꯐꯝ ꯈꯪꯗ ꯃꯩꯔꯥꯕ ꯈꯪꯍꯥꯏ ꯑꯃꯨꯛ ꯍꯥꯏ, "ꯏꯁꯤꯡ ꯈꯔ ꯊꯛꯀꯦ꯫" "ꯃꯟꯗꯤꯡꯕꯝ ꯇꯥꯅ ꯏꯁꯤꯡ ꯊꯛꯄ ꯂꯥꯛꯄꯤꯔꯤꯁꯤꯕꯨ ꯉꯥꯎꯕꯤꯔꯕꯣ? ꯑꯩꯈꯣꯏꯗꯤ ꯏꯁꯤꯡ ꯊꯝꯗꯦ, ꯍꯨ ꯑꯣꯏꯅ ꯊꯝꯃꯤ꯫" ꯃꯩꯔꯥꯕ ꯃꯇꯤꯟꯗꯨ ꯇꯞꯅ ꯌꯣꯠꯁꯤꯜꯂꯤ꯫ ꯃꯃꯥꯏꯗ ꯂꯩꯊꯣꯛꯇꯨꯅ ꯂꯩꯈ꯭ꯔꯕ ꯅꯨꯄꯤꯗꯨꯗ ꯉꯥꯏꯍꯥꯛ ꯃꯨꯟꯅ ꯌꯦꯡꯉꯤ꯫ ꯒꯖꯔ ꯃꯆꯨꯒꯤ ꯐꯤꯗꯨꯅꯤ, ꯁꯦꯠꯂꯤꯕ ꯒꯖꯔ ꯃꯆꯨꯒꯤ ꯐꯅꯦꯛꯇꯨꯅꯤ꯫ ꯐꯤꯗꯣꯟ ꯈꯖꯤꯛꯇꯪ ꯆꯤꯡꯈꯠꯇꯨꯅ ꯏꯅꯐꯤ ꯑꯗꯨꯅ ꯍꯛꯆꯥꯡ ꯑꯗꯨ ꯀꯨꯞꯂꯤꯕꯗꯣ꯫ ꯃꯩꯉꯥꯜ ꯑꯗꯨꯒꯤ ꯃꯉꯥꯜꯗ ꯉꯥꯡꯂꯩꯅꯅ ꯁꯅꯥ ꯃꯆꯨ ꯆꯪꯂꯕ ꯁꯝꯂꯥꯡ ꯑꯗꯣ ꯏꯕꯦꯝꯃ ꯁꯅꯥꯗ ꯑꯗꯨꯛꯀꯤ ꯃꯇꯤꯛ ꯄꯛꯆꯈ꯭ꯔꯦ꯫ ꯉꯧꯔꯣꯛ ꯉꯧꯕ ꯀꯨꯆꯨ ꯑꯗꯨ ꯁꯥꯎꯅꯤꯡꯕ ꯈꯥꯡꯕꯒꯤꯔꯥ, ꯃꯥꯏꯊꯣꯡ ꯑꯗꯨ ꯏꯉꯥꯡ ꯉꯥꯡꯕꯒꯨꯝꯁꯨ ꯇꯧꯔꯤ꯫ ꯁꯛꯇꯝ ꯑꯗꯨ ꯉꯥꯏꯍꯥꯛ ꯃꯨꯟꯅ ꯌꯦꯡꯂꯝꯂꯒ ꯃꯩꯔꯥꯕ ꯐꯝꯂꯝꯕꯗꯒꯤ ꯇꯞꯅ ꯍꯧꯒꯠꯇꯨꯅ ꯂꯥꯛꯂꯒ ꯃꯤꯡꯁꯦꯜ ꯃꯃꯥꯡꯗꯨꯗ ꯂꯦꯞꯄꯤ꯫ ꯅꯨꯄꯤ ꯑꯗꯨꯒꯤꯅ ꯇꯨꯡꯗ ꯑꯣꯏ ꯊꯪꯕ ꯃꯈꯨꯠꯇꯣ ꯈꯣꯡꯒ꯭ꯔꯥꯎ ꯄꯣꯀꯦꯠꯇ ꯇꯞꯅ ꯍꯨꯝꯖꯤꯟꯈ꯭ꯔꯒ ꯍꯥꯏꯔꯛꯏ, ꯃꯤꯡꯁꯦꯜꯗ ꯇꯥꯔꯤꯕ ꯁꯅꯥ ꯏꯕꯦꯝꯃꯒꯤ ꯃꯃꯤꯗꯣ ꯌꯦꯡꯂꯗꯨꯅ, "ꯑꯩꯅ ꯄꯥꯈꯠꯇꯨꯅ ꯆꯠꯄꯗꯤ ꯅꯥꯎꯕꯒꯤꯅꯤ꯫ ꯅꯥꯎꯕꯒꯤꯅꯤ ꯍꯥꯏꯕꯗ ꯃꯆꯦ ꯅꯠꯇꯅ ꯂꯩꯇꯦ꯫ ꯃꯆꯦꯗꯣ ꯑꯁꯣꯏ ꯑꯉꯥꯝ ꯊꯣꯛꯂꯗꯤ ꯑꯉꯥꯡꯗꯣ ꯀꯝꯗꯧꯒꯅꯤ ꯈꯟꯗꯨꯅ ꯆꯠꯄꯅꯤ꯫" ꯅꯥꯎꯕ ꯄꯜꯂꯛꯄꯗ ꯅꯨꯄꯤꯗꯨ ꯊꯃꯣꯏ ꯅꯧꯊꯔꯛꯂꯦ꯫ ꯑꯗꯨꯕꯨ ꯎꯠꯊꯣꯛꯇꯦ ꯃꯥꯏꯊꯣꯡꯗ꯫ ꯅꯨꯄꯥ ꯑꯗꯨꯒꯤ ꯋꯥꯍꯩꯗꯨꯗꯤ ꯇꯥꯔꯔꯣꯏ ꯃꯇꯥꯒꯨꯝ ꯐꯨꯛ ꯍꯧꯒꯠꯇꯨꯅ ꯃꯥꯏꯀꯩ ꯑꯃꯗ ꯆꯠꯈꯤꯒꯦ ꯍꯣꯠꯅꯩ꯫ ꯋꯥꯍꯩ ꯐꯖꯕ ꯍꯥꯏꯗꯨꯅ ꯊꯦꯝꯕ ꯍꯩꯇꯕ ꯅꯨꯄꯥ ꯑꯗꯨꯅ ꯈꯨꯗꯥꯡ ꯇꯥꯞ ꯄꯥꯏꯗꯨꯅ ꯃꯅꯥꯛꯇ ꯈꯪꯆꯤꯡ ꯆꯤꯡꯁꯤꯜꯂꯤ꯫ ꯃꯇꯥꯡ ꯑꯗꯨ ꯆꯞ ꯆꯥꯅ ꯏꯉꯥꯟ ꯉꯥꯟꯅ ꯊꯥꯜꯂꯝꯕ ꯃꯩ ꯑꯗꯣ ꯃꯨꯠꯈꯤꯗꯨꯅ ꯀꯥ ꯑꯗꯨꯗ ꯃꯉꯥꯜ ꯄꯤꯔꯤꯕ ꯍꯥꯏꯕꯕꯨ ꯊꯣꯡꯅꯥꯎꯗꯒꯤ ꯂꯝ ꯍꯦꯟꯗꯨꯅ ꯆꯪꯉꯛꯄ ꯊꯥꯕꯜ ꯃꯉꯥꯜꯗꯣ ꯈꯛꯇ ꯉꯥꯏꯔꯦ꯫ ꯑꯍꯥꯟꯕ ꯎꯕꯗ ꯊꯃꯣꯏꯗ ꯇꯥꯈ꯭ꯔꯕ ꯃꯥꯒꯤ ꯁꯛꯇꯝ ꯑꯗꯨꯅ ꯉꯁꯤ ꯃꯤꯠꯃꯥꯡꯗ ꯂꯦꯞꯇꯨꯅ ꯃꯥꯕꯨ ꯁꯨꯛꯇꯨꯅ ꯌꯦꯡꯂꯤꯕꯗꯣ ꯎꯕꯗ ꯃꯩꯔꯥꯕ ꯅꯣꯛꯐꯦꯠ ꯇꯧꯏ꯫ ꯑꯃꯨꯛꯁꯨ ꯁꯤꯔꯣꯜꯒꯨꯝꯅ ꯏꯇꯞ ꯇꯞꯅ ꯍꯥꯏꯔꯛꯏ, "ꯑꯩ ꯉꯁꯤ ꯃꯟꯗꯤꯡꯕꯝꯗ ꯂꯦꯛꯄ ꯇꯥꯔꯦ꯫" ꯅꯨꯄꯤꯗꯨ ꯏꯉꯛ ꯉꯛꯅ ꯌꯦꯡꯂꯛꯏ꯫ ꯅꯨꯄꯥꯗꯨ ꯅꯣꯛꯇꯨꯅ ꯃꯈꯥ ꯇꯥꯏ, ꯅꯪ ꯂꯩꯇꯕꯗ ꯏꯍꯥꯡ ꯍꯥꯡꯍꯧꯔꯦ, ꯏꯆꯤꯛ ꯆꯤꯛꯍꯧꯔꯦ꯫ ꯑꯩ ꯂꯩꯕ ꯍꯩꯅꯗꯧ ꯃꯥꯟꯗ꯭ꯔꯦ꯫" ꯁꯅꯥ ꯏꯕꯦꯝꯃꯗꯨ ꯇꯥꯅꯤꯡꯗꯦ ꯍꯥꯏꯕꯒꯨꯝꯅ ꯌꯦꯡꯂꯝꯂꯒ ꯃꯁꯥꯗꯣ ꯃꯨꯛꯂꯒ ꯊꯥꯗꯣꯛꯅꯕ ꯍꯣꯠꯅꯩ꯫ ꯑꯗꯨꯕꯨ ꯃꯃꯥꯏ ꯁꯎꯟ ꯎꯞꯂꯒꯦ ꯈꯟꯅ ꯆꯞ ꯌꯨꯡꯈ꯭ꯔꯕ ꯅꯨꯄꯥ ꯑꯗꯨꯅ ꯑꯃꯨꯛꯁꯨ ꯇꯞꯅ ꯍꯥꯏꯔꯛꯏ, ꯃꯈꯨꯠ ꯑꯗꯨꯅ ꯅꯨꯄꯤꯗꯨꯕꯨ ꯍꯦꯟꯅ ꯆꯦꯠꯅ ꯐꯥꯖꯤꯜꯂꯗꯨꯅ, "ꯅꯪꯅ ꯑꯩ ꯊꯥꯖꯗꯦ, ꯑꯗꯨꯕꯨ ꯊꯥꯖꯕ ꯉꯝꯅꯕ ꯑꯃꯨꯛꯇꯪ ꯍꯣꯠꯅꯧ꯫ ꯑꯩꯅ ꯄꯟꯈꯥꯏꯖꯝ ꯆꯠꯄꯗꯤ ꯅꯥꯎꯕ ꯈꯛꯇꯪꯒꯤꯅꯤ꯫ ꯅꯪꯅ ꯈꯜꯂꯤꯕꯁꯤꯡꯗꯨ ꯂꯥꯜꯂꯦ ꯍꯥꯏꯕ ꯋꯥꯍꯩꯗꯨ ꯍꯥꯏꯔꯒ ꯑꯩꯅ ꯄꯨꯟꯁꯤꯗ ꯍꯥꯏꯒꯅꯤ ꯑꯁꯥ ꯇꯧꯔꯨꯗꯕ ꯋꯥꯍꯩꯁꯦ ꯍꯥꯏꯔꯤ꯫ ꯌꯨꯝ ꯆꯠꯁꯤ꯫ ꯅꯪ ꯂꯩꯇ꯭ꯔꯗꯤ ꯑꯩ..." "ꯑꯩ ꯆꯠꯂꯣꯏ꯫ ꯃꯐꯝꯁꯦ ꯑꯩꯒꯤ ꯌꯨꯝꯅꯤ꯫ ꯁꯤꯗ ꯂꯩꯇꯅ ꯑꯩ ꯀꯗꯥꯏ ꯂꯩꯒꯅꯤ?" ꯃꯩꯔꯥꯕ ꯄꯤꯁꯨꯝꯗꯣ ꯈꯪꯁꯨꯛ ꯁꯨꯛꯆꯤꯜꯂꯤ꯫ "ꯑꯩꯈꯣꯏ ꯌꯨꯝꯗ ꯂꯩꯇꯅ ꯅꯪ ꯀꯗꯥꯏ ꯂꯩꯗꯧꯔꯤꯒꯦ? ꯑꯉꯥꯡ ꯑꯣꯏꯔꯁꯨ ꯑꯉꯥꯡꯒꯤ ꯃꯑꯣꯡ ꯇꯧꯕ ꯌꯥꯔꯔꯣꯏ꯫ ꯅꯪ ꯌꯨꯝ ꯄꯥꯜꯂꯕꯅꯤ꯫" "ꯌꯨꯝ ꯄꯥꯜꯂꯦ ꯍꯥꯏꯕꯗꯨꯅ ꯃꯃꯤꯡꯒꯤ ꯋꯥꯅꯤ꯫ ꯑꯩ ꯌꯨꯝ ꯄꯥꯜꯂꯕꯁꯨ ꯀꯅꯥꯒꯨꯝꯕ ꯑꯝꯇꯒꯤ ꯅꯨꯄꯤ ꯑꯣꯏꯈꯤꯕ ꯂꯩꯇ꯭ꯔꯤ꯫ ꯑꯩꯒꯤ ꯏꯁꯥ ꯑꯃꯗꯤ ꯑꯩꯒꯤ ꯋꯥꯈꯜꯅ ꯏꯃꯣꯟ ꯁꯦꯡꯅ ꯑꯩꯍꯥꯛꯁꯦ ꯅꯤꯡꯇꯝꯕ ꯌꯥꯔꯤ ꯈꯟꯗꯨꯅ ꯌꯨꯝꯗ ꯂꯩꯒꯦ ꯂꯥꯛꯄꯅꯤ꯫" ꯍꯟꯗꯛꯃꯨꯛꯇꯤ ꯅꯨꯄꯥꯗꯣ ꯄꯥꯎꯈꯨꯝ ꯂꯩꯇ꯭ꯔꯦ꯫ ꯃꯥꯒꯤ ꯍꯥꯏꯕꯕꯨ ꯅꯨꯄꯤꯗꯨꯗ ꯈꯠꯅꯕ ꯍꯧꯕ ꯈꯛꯇ ꯍꯩꯕ ꯑꯣꯏꯔꯝꯂꯦ꯫ ꯃꯗꯨꯅꯁꯨ ꯄꯛꯆꯕꯅꯤ, ꯌꯧ ꯌꯧ ꯇꯧꯗꯨꯅ ꯈꯠꯅꯕꯗꯨꯅ ꯍꯦꯟꯅꯁꯨ ꯄꯛꯆꯕꯅꯤ꯫ ꯈꯨꯝꯐꯝ ꯈꯪꯗꯕꯅ ꯍꯪꯈꯤ ꯑꯃꯨꯛꯁꯨ, "ꯅꯁꯥꯗꯨ ꯀꯩꯁꯨ ꯇꯧꯗꯕ꯭ꯔꯥ? ꯂꯥꯏꯍꯧꯗꯤ ꯍꯧꯗꯕ ꯅꯠꯇ꯭ꯔꯥ?" ꯃꯁꯛꯇꯨ ꯅꯨꯡꯁꯤꯃꯜꯂꯛꯇ꯭ꯔꯗꯨꯅ ꯅꯨꯄꯤꯗꯨ ꯂꯩꯖꯕ ꯄꯥꯡꯒꯜ ꯐꯨꯗꯣꯛꯂꯒ ꯃꯩꯔꯥꯕꯕꯨ ꯈꯪꯏꯟ ꯏꯟꯊꯣꯛꯏ꯫ "ꯅꯊꯧ ꯅꯠꯇꯕꯗ ꯅꯊꯧ ꯁꯥꯒꯅꯨ꯫ ꯑꯩꯅ ꯅꯥꯕꯒ ꯅꯤꯡꯊꯦꯝꯒ ꯃꯔꯤ ꯂꯩꯅꯗꯦ꯫ ꯁꯥꯍꯦꯕ ꯃꯆꯥꯅ ꯑꯩꯒꯤ ꯍꯤꯗꯥꯛ ꯊꯤꯜꯂꯛꯀꯅꯤ꯫" ꯏꯇꯞ ꯇꯞꯂꯝꯕ ꯅꯨꯄꯥꯗꯣ ꯇꯤꯡ ꯁꯣꯛꯂ ꯃꯥꯜꯂꯦ, ꯈꯪꯁꯥꯎ ꯁꯥꯎꯒꯠꯇꯨꯅ ꯍꯥꯏꯔꯛꯏ, "ꯍꯥꯏꯔꯨꯔꯒ ꯁꯥꯍꯦꯕ ꯃꯆꯥ ꯍꯦꯛ ꯇꯧꯕꯒ ꯋꯤꯂꯤꯌꯝ, ꯅꯪꯒꯤ ꯁꯥꯍꯦꯕ ꯃꯆꯥꯗꯣ ꯍꯥꯠꯇꯣꯛꯈ꯭ꯔꯣꯔꯥ?" ꯁꯅꯥ ꯏꯕꯦꯝꯃꯗꯣ ꯈꯪꯌꯦꯡ ꯌꯦꯡꯂꯛꯏ꯫ ꯃꯩꯔꯥꯕ ꯍꯟꯗꯦ, ꯑꯃꯨꯛꯁꯨ ꯁꯥꯎꯅ ꯍꯥꯏ, "ꯅꯁꯥ ꯉꯝꯗ꯭ꯔꯗꯤ ꯅꯪꯒꯤ ꯅꯨꯄꯥꯗ ꯍꯥꯏꯗꯧꯅꯤ꯫ ꯀꯩꯗꯧꯕꯩ ꯁꯥꯍꯦꯕ ꯃꯆꯥꯅꯣ? ꯃꯥꯒꯤ ꯃꯊꯧ ꯀꯔꯤ ꯂꯩꯒꯦ?" "ꯅꯤꯡꯊꯦꯝꯗꯤ ꯅꯊꯧ ꯀꯔꯤ ꯂꯩꯒꯦ? ꯅꯪꯕꯨ ꯀꯔꯤ ꯑꯣꯏꯔꯤꯒꯦ ꯑꯩꯉꯣꯟꯗ?" "ꯑꯣꯏꯕ ꯌꯥꯕ ꯌꯥꯕ ꯃꯌꯥꯝꯗꯣ ꯂꯣꯏ ꯄꯨꯊꯣꯛꯂꯒ ꯅꯩꯅꯔꯗꯤ ꯉꯁꯤ ꯅꯪꯁꯨ ꯑꯩꯁꯨ ꯑꯍꯤꯡ ꯇꯨꯝꯃꯣꯏ꯫ ꯑꯩꯉꯣꯟꯗ ꯃꯔꯩ ꯌꯦꯠꯇꯅ ꯂꯩꯗꯧ ꯁꯔꯨꯛ ꯗꯗꯧ ꯆꯥꯛ ꯄꯤꯖꯔꯒ ꯂꯥꯛꯑꯣ꯫ ꯑꯩ ꯉꯁꯤ ꯁꯤꯗ ꯂꯩꯅꯤ꯫" ꯄ꯭ꯔꯞ ꯄ꯭ꯔꯞ ꯂꯥꯛꯂꯒ ꯃꯥꯅ ꯂꯣꯏꯅ ꯁꯤꯟꯗꯣꯛꯂꯤꯕꯗꯣ ꯎꯕꯗ ꯅꯨꯄꯤꯗꯨ ꯄ꯭ꯔꯣꯛ ꯄ꯭ꯔꯣꯛ ꯆꯥꯛꯂꯦ꯫ ꯃꯥꯁꯨ ꯄꯦꯟꯃꯟꯗ꯭ꯔꯗꯨꯅ ꯌꯧ ꯌꯧ ꯈꯨꯝꯃꯤ꯫ "ꯀꯔꯤ ꯅꯇꯤꯛ ꯂꯩꯗꯅꯅꯣ ꯃꯤꯒꯤ ꯌꯨꯝꯁꯤꯗ ꯂꯥꯛꯂꯒ ꯅꯪꯅ ꯍꯦꯛꯇ ꯁꯤꯟꯗꯣꯛꯄꯤꯔꯤꯁꯦ? ꯑꯩꯈꯣꯏ ꯌꯨꯝꯅꯤ꯫ ꯑꯩꯒꯤ ꯑꯌꯥꯕ ꯌꯥꯎꯗꯅ ꯍꯦꯛꯇ ꯂꯩꯒꯅꯤ ꯂꯥꯛꯄ ꯌꯥꯕ꯭ꯔꯥ? ꯀꯩꯁꯨ ꯂꯩꯍꯜꯂꯣꯏ꯫ ꯅꯤꯡꯊꯦꯝꯒꯨꯝꯕ ꯃꯃꯥꯏ ꯑꯅꯤ ꯂꯣꯡꯕ, ꯃꯁꯥꯒꯤ ꯂꯣꯏꯅꯕꯤꯗ ꯐꯥꯎ ꯋꯥ ꯂꯣꯠꯇꯨꯅ ꯑꯍꯤꯡ ꯍꯜꯂꯛꯇꯕ ꯅꯨꯄꯥ ꯑꯃꯒ ꯃꯣꯟ ꯑꯝꯇꯗ ꯍꯤꯞꯃꯤꯟꯅꯕ ꯑꯩ ꯉꯝꯃꯣꯏ꯫ ꯑꯩ ꯁꯨꯛꯉꯝ ꯉꯝꯃꯣꯏ꯫" ꯃꯩꯔꯥꯕꯒꯤ ꯋꯥꯈꯜꯗ ꯁꯅꯥ ꯏꯕꯦꯝꯃꯅ ꯍꯦꯟꯅ ꯁꯥꯎꯔꯤꯕꯗꯣ ꯃꯥꯅ ꯋꯥ ꯂꯣꯠꯄꯒꯤꯅꯤ ꯈꯜꯂꯛꯂꯦ꯫ ꯃꯥꯒꯤ ꯑꯆꯝꯕ ꯃꯇꯧ, ꯃꯥꯒꯤ ꯋꯥꯔꯧꯕ ꯃꯤꯠꯌꯦꯡ, ꯍꯥꯏꯅꯤ ꯍꯥꯏꯔꯣꯏ ꯈꯪꯗꯕ, ꯑꯃꯨꯛꯁꯨ ꯄꯨꯛꯆꯦꯜ ꯆꯥꯎꯕꯤ ꯃꯥꯒꯤ ꯃꯤꯅꯣꯛꯅ ꯑꯍꯥꯟꯕ ꯎꯈꯤꯕ ꯅꯨꯃꯤꯠꯇ ꯊꯃꯣꯏꯗ ꯅꯝꯁꯤꯜꯂꯒ ꯊꯝꯈꯤꯕ ꯏꯍꯨꯜ ꯑꯗꯨꯕꯨ ꯇꯠꯇꯅ ꯃꯊꯤ ꯐꯣꯡꯍꯜꯂꯛꯂꯤ꯫ ꯍꯧꯖꯤꯛꯇꯗ ꯃꯩꯔꯥꯕ ꯅꯣꯛꯃꯤ ꯅꯣꯛꯃꯤ ꯂꯩꯔꯝꯕꯗꯩ ꯆꯨꯝꯅ ꯂꯩꯈꯤꯗꯨꯅ ꯍꯥꯏꯔꯛꯏ, ꯁꯣꯔ ꯃꯄꯤ ꯑꯃ ꯍꯣꯟꯗꯣꯛꯂꯗꯨꯅ, "ꯑꯩꯅ ꯅꯪꯕꯨ ꯄꯨꯝꯃꯝ ꯃꯝꯕ ꯃꯐꯝ ꯑꯃꯗꯗꯤ ꯊꯝꯈꯤꯗꯕ꯭ꯔꯥ ꯈꯜꯂꯤ꯫ ꯑꯗꯨꯕꯨ ꯅꯪꯅ ꯚꯥꯞ ꯑꯣꯏꯁꯤꯟꯗꯕ ꯑꯣꯏꯔꯝꯕ ꯌꯥꯏ꯫ ꯑꯩꯗꯤ ꯃꯍꯧꯁꯥꯅ ꯑꯪꯒ꯭ꯔꯦꯖꯀꯤ ꯃꯥꯌꯣꯛꯇ ꯂꯩ ꯍꯥꯏꯕꯗꯤ ꯅꯪꯅ ꯍꯦꯟꯅ ꯈꯪꯂꯝꯒꯅꯤ꯫ ꯃꯄꯥꯜ ꯊꯣꯡ ꯈꯛꯇ ꯅꯠꯇꯅ ꯃꯅꯨꯡꯗ ꯅꯣꯛꯄ ꯃꯤꯅꯣꯛꯁꯨ ꯑꯪꯒ꯭ꯔꯦꯖꯀꯤ ꯃꯥꯌꯣꯛꯇ ꯂꯦꯞꯂꯤꯕ ꯑꯩꯅꯤ꯫ ꯑꯩꯅ ꯑꯍꯤꯡ ꯍꯜꯂꯛꯇꯕꯗꯣ ꯅꯪ ꯅꯠꯇꯕ ꯑꯇꯣꯞꯄ ꯅꯨꯄꯤ ꯑꯃꯒ ꯑꯍꯤꯡ ꯂꯩꯃꯤꯟꯅꯔꯨꯕ ꯅꯠꯇꯦ꯫ ꯑꯩꯒꯤ ꯆꯥꯛꯂꯨꯛ ꯃꯨꯜꯂꯤꯕ, ꯑꯩꯒꯤ ꯏꯆꯜ ꯏꯆꯦꯁꯤꯡꯕꯨ ꯅꯩꯍꯠꯇꯨꯅ ꯍꯥꯠꯂꯤꯕ, ꯑꯩꯒꯤ ꯏꯃꯥ ꯂꯩꯕꯥꯛ ꯁꯦꯒꯥꯏꯗꯨꯅ ꯆꯥꯅꯕ ꯍꯣꯠꯅꯔꯤꯕ, ꯃꯈꯣꯏꯕꯨ ꯃꯥꯏꯊꯤꯕ ꯄꯤꯅꯕ, ꯂꯩꯈꯥ ꯇꯥꯔꯕ ꯇꯨꯡꯒꯤ ꯃꯤꯔꯣꯜꯁꯤꯡꯕꯨ ꯀꯟꯅꯕ ꯃꯅꯨꯡ ꯃꯄꯥꯜ ꯅꯥꯏꯗꯅ ꯂꯥꯟ ꯍꯧꯅꯕ ꯁꯦꯝ ꯁꯥꯔꯤꯕꯅꯤ꯫" ꯁꯅꯥ ꯏꯕꯦꯝꯃ ꯈꯨꯝꯗꯦ, ꯃꯃꯥꯏ ꯅꯣꯟꯊꯔꯒ ꯇꯨꯃꯤꯟ ꯂꯦꯞꯄꯤ꯫ ꯃꯩꯔꯥꯕ ꯁꯣꯔ ꯇꯞꯅ ꯍꯣꯟꯊꯔꯒ ꯃꯈꯥ ꯇꯥꯏ꯫ "ꯉꯁꯤ ꯑꯍꯤꯡꯁꯤꯃꯗꯤ ꯅꯪꯒꯤ ꯅꯅꯥꯛꯇ ꯑꯩ ꯄꯣꯊꯥꯕ ꯄꯥꯝꯃꯤ꯫ ꯀꯔꯤꯒꯤꯅꯣ ꯈꯪꯗꯦ ꯁꯅꯥ, ꯏꯪ ꯏꯪꯂꯝꯕ ꯃꯐꯝꯁꯨ ꯅꯪꯅ ꯂꯨꯝꯕꯨ ꯂꯨꯝꯕꯨ ꯁꯥꯍꯟꯕꯒꯨꯝ꯫ ꯅꯪ ꯑꯩ ꯂꯨꯍꯣꯡꯂꯕ ꯃꯇꯨꯡ ꯏꯆꯤꯛ ꯆꯤꯛꯂꯝꯕ ꯑꯩꯒꯤ ꯄꯨꯟꯁꯤꯗ ꯅꯪꯅ ꯂꯥꯛꯇꯨꯅ ꯂꯥꯡꯈꯤꯕ ꯃꯤꯀꯨꯞꯁꯤꯡꯗꯣ ꯅꯤꯡꯁꯤꯡꯗꯨꯅ ꯌꯦꯡꯂꯨꯕꯗ ꯑꯩ ꯑꯁꯥꯎꯕꯅ ꯏꯁꯥꯕꯨ ꯂꯥꯛꯁꯤꯟꯈꯤꯒꯗ꯭ꯔꯥ ꯈꯜꯂꯨꯕꯅꯤ꯫ ꯑꯗꯨꯕꯨ ꯃꯗꯨꯒꯤ ꯑꯣꯟꯅ ꯇꯩꯅꯕꯗ ꯉꯁꯤꯗꯤ ꯑꯩ ꯅꯪꯒ ꯂꯩꯈꯤꯕ ꯑꯇꯦꯟꯕ ꯃꯤꯀꯨꯞ ꯑꯗꯣ, ꯃꯤꯀꯨꯞ ꯑꯗꯣ ꯅꯠꯇꯅ ꯅꯪ ꯌꯥꯎꯗꯅ ꯂꯩꯈꯤꯕ ꯑꯩꯒꯤ ꯃꯤꯀꯨꯞꯁꯤꯡꯗꯣ ꯑꯩ ꯅꯤꯡꯁꯤꯡꯕ ꯉꯝꯗ꯭ꯔꯦ꯫ ꯅꯪ ꯌꯥꯎꯗꯕ ꯑꯩꯒꯤ ꯄꯨꯟꯁꯤꯗꯣ ꯀꯔꯝ ꯇꯧꯈꯤ ꯍꯥꯏꯕ ꯑꯩ ꯅꯤꯡꯁꯤꯡꯕ ꯉꯝꯗ꯭ꯔꯦ꯫" ꯅꯣꯟꯊꯔꯝꯕ ꯃꯃꯥꯏꯗꯣ ꯇꯞꯅ ꯌꯦꯡꯂꯛꯏ ꯅꯨꯄꯥꯗꯨꯗ꯫ ꯃꯤꯠꯌꯦꯡ ꯑꯃꯗꯤ ꯋꯥꯍꯩꯗꯨꯅ ꯈꯪꯉꯤ, ꯃꯩꯔꯥꯕꯒꯤ ꯊꯃꯣꯏꯒꯤ ꯊꯣꯡ ꯇꯞꯅ ꯇꯞꯅ ꯍꯥꯡꯕ ꯍꯧꯔꯛꯂꯦ꯫ ꯑꯗꯨꯃꯛꯄꯨ ꯋꯥꯍꯩꯗꯣ ꯆꯨꯝꯅ ꯅꯠꯇꯦ, ꯐꯩꯗꯣꯛꯇꯨꯅ ꯊꯦꯡꯅ ꯈꯣꯏꯅ ꯆꯠꯄꯅ ꯃꯍꯥꯛ ꯃꯩꯔꯥꯕꯕꯨ ꯊꯥꯖꯕ ꯉꯝꯗꯦ꯫ ꯅꯨꯄꯥ ꯑꯗꯨꯃꯁꯨ ꯊꯥꯖꯕ ꯌꯥꯕ ꯅꯨꯡꯁꯤꯕꯒꯤ ꯋꯥꯍꯩꯗꯨꯗꯤ ꯄꯤꯗꯦ꯫ ꯑꯗꯨꯕꯨ ꯀꯅꯥ ꯅꯠꯇ꯭ꯔꯦ ꯈꯜꯂ ꯃꯥꯜꯂꯦ, ꯋꯥꯍꯩꯗꯨ ꯃꯈꯥ ꯇꯥꯔꯛꯏ꯫ "USAꯗꯒꯤ ꯑꯩꯒꯤ ꯃꯔꯨꯞꯁꯤꯡ ꯍꯌꯦꯡ ꯊꯨꯡꯂꯅꯤ꯫ ꯃꯈꯣꯏꯅ ꯄꯨꯔꯛꯄ ꯑꯍꯦꯟꯕ ꯈꯨꯠꯂꯥꯏꯁꯤꯡꯗꯨꯅ ꯀꯪꯂꯥꯒꯤ ꯅꯣꯡꯄꯣꯛ ꯊꯪꯕ ꯂꯩꯀꯥꯏꯁꯤꯡꯗ ꯂꯩꯕ ꯑꯪꯒ꯭ꯔꯦꯖꯀꯤ ꯌꯨꯝ ꯊꯨꯒꯥꯏꯒꯅꯤ꯫ ꯃꯔꯥꯏꯕꯛ ꯊꯤꯕ ꯁꯥꯍꯦꯕ ꯈꯔꯗꯤ ꯅꯨꯃꯤꯠꯇꯨꯅ ꯑꯔꯣꯏꯕ ꯑꯣꯏꯈꯤꯕꯁꯨ ꯌꯥꯏ꯫ ꯑꯗꯨꯕꯨ ꯃꯁꯤꯗ ꯅꯪꯅ ꯋꯥꯒꯗꯕ ꯅꯠꯇꯦ꯫ ꯏꯝꯐꯥꯜ ꯃꯅꯨꯡ ꯑꯣꯏꯔꯕꯁꯨ ꯑꯩ ꯌꯥꯎꯔꯣꯏ꯫ ꯅꯪꯅ ꯑꯩꯕꯨ ꯁꯥꯎꯗꯨꯅꯁꯨ ꯑꯩꯒꯤꯗꯃꯛ ꯋꯥꯒꯗꯕ ꯅꯪꯒꯤ ꯋꯥꯈꯜꯗꯣ ꯂꯩꯇꯥꯅꯕ ꯑꯩꯅ ꯍꯥꯏꯕꯅꯤ꯫ ꯊꯦꯡꯂꯕꯁꯨ ꯊꯦꯡꯅ ꯍꯌꯦꯡ ꯑꯩꯕꯨ ꯉꯥꯏꯔꯝꯃꯨ꯫" ꯋꯥꯔꯧꯗꯨꯅ ꯂꯩꯔꯤꯉꯩ ꯃꯅꯥꯛꯇ ꯂꯦꯡꯗꯅ ꯂꯩꯗꯨꯅ ꯊꯦꯝꯕꯒꯤ ꯎꯄꯥꯏ ꯇꯧꯒꯗ꯭ꯔꯥ ꯈꯜꯂꯨꯔꯒ ꯉꯁꯤꯁꯨ ꯑꯃꯨꯛ ꯃꯥꯒꯤ ꯃꯇꯧꯅ ꯊꯃꯣꯏ ꯑꯗꯨ ꯀꯥꯏꯍꯟꯕꯤꯔꯦ꯫ ꯃꯁꯥꯒꯤ ꯑꯁꯥꯎꯕ ꯂꯣꯏꯗ꯭ꯔꯤ ꯃꯥꯜꯂꯦ꯫ ꯃꯩꯔꯥꯕꯗꯒꯤ ꯃꯁꯥꯗꯣ ꯈꯪꯂꯥꯞ ꯂꯥꯞꯊꯣꯛꯂꯒ ꯑꯃꯝꯕ ꯀꯥ ꯑꯃꯗ ꯇꯨꯃꯤꯟꯅ ꯆꯪꯈ꯭ꯔꯦ꯫ ꯃꯈꯥꯗꯅ ꯀꯝꯗꯧꯔꯤ? ꯍꯪꯒꯠ ꯍꯟꯗꯥ ꯆꯠꯂꯝꯕ ꯃꯦꯟꯖꯣꯔ ꯁꯦꯅꯨꯕꯣ ꯉꯥꯏꯕ ꯉꯝꯃꯛꯇ꯭ꯔꯦ꯫ ꯃꯩꯔꯥꯕ ꯂꯥꯛꯈꯤ ꯈꯪꯕꯅ ꯃꯥꯁꯨ ꯆꯪꯂꯒꯦ ꯈꯟꯅ ꯃꯃꯥꯏꯗꯨ ꯂꯩꯔꯛꯄꯅꯤ꯫ ꯑꯗꯨꯕꯨ ꯇꯥꯟꯖꯥ ꯍꯦꯛ ꯆꯥꯅ ꯅꯨꯄꯥ ꯑꯃꯅ ꯈꯪꯒꯧ ꯀꯧꯗꯨꯅ ꯃꯥꯕꯨ ꯈꯥꯝꯂꯔꯦ꯫ "ꯄꯥꯕꯨꯡ, ꯏꯇꯥꯎ ꯅꯟꯗꯔꯥꯖꯄꯨ ꯂꯩꯕꯤꯗꯕ꯭ꯔꯥ?" ꯂꯥꯛꯂꯤꯕꯗꯣ ꯀꯅꯥꯅꯣ ꯍꯥꯏꯐꯦꯠ ꯌꯦꯡꯂꯒ ꯃꯦꯟꯖꯣꯔꯁꯨ ꯄꯥꯎꯈꯨꯝ ꯄꯤ꯫ "ꯀꯔꯤ ꯂꯩꯔꯦ ꯆꯥꯎꯕ? ꯅꯟꯗꯔꯥꯖ ꯊꯕꯛ ꯆꯠꯊꯣꯛꯈꯤ꯫ ꯑꯩꯉꯣꯟꯗ ꯍꯥꯏꯌꯨ, ꯀꯔꯤ ꯍꯥꯏꯅꯤꯡꯕ?" ꯅꯟꯗꯔꯥꯖ ꯃꯁꯥꯗ ꯁꯣꯏꯗꯅ ꯄꯤꯌꯨ ꯁꯤꯟꯅꯔꯛꯄꯗꯣ ꯀꯥꯎꯊꯣꯛꯈꯤꯗꯨꯅ ꯆꯥꯎꯕ ꯅꯣꯛꯇꯨꯅ ꯆꯪꯁꯤꯜꯂꯛꯂꯒ ꯍꯥꯏꯔꯛꯏ꯫ "ꯇꯦꯂꯦꯒ꯭ꯔꯥꯝꯅꯤ ꯄꯥꯕꯨꯡ, ꯏꯇꯥꯎ ꯅꯟꯗꯔꯥꯖꯀꯤ ꯃꯤꯡꯗ ꯂꯥꯛꯄ ꯆꯤꯇꯥꯒꯣꯡꯗꯒꯤꯅꯤ꯫ ꯁꯥꯍꯦꯕ ꯑꯃꯅ ꯊꯥꯔꯛꯄꯅꯤ꯫" ꯃꯦꯟꯖꯣꯔ ꯋꯥꯈꯜ ꯍꯥꯏꯐꯦꯠ ꯈꯜꯂꯤ꯫ ꯄꯨꯔꯛꯂꯕꯅꯤꯅ ꯇꯦꯂꯦꯒ꯭ꯔꯥꯝꯗꯣ ꯂꯧꯍꯧꯔꯦ꯫ ꯆꯥꯎꯕꯅ ꯆꯠꯈꯤꯕꯗꯣ ꯉꯥꯏꯍꯥꯛ ꯌꯦꯡꯂꯝꯂꯒ ꯃꯦꯟꯖꯣꯔ ꯇꯦꯂꯦꯒ꯭ꯔꯥꯝꯗꯣ ꯑꯃꯨꯛ ꯌꯦꯡꯂꯤ꯫ ꯃꯍꯥꯛ ꯃꯨꯟꯅ ꯌꯦꯡꯂꯝꯂꯒ ꯁꯣꯔ ꯇꯞꯅ ꯍꯣꯟꯗꯣꯛꯂꯒ ꯇꯞꯅ ꯇꯞꯅ ꯁꯦꯒꯥꯏꯔꯛꯂꯦ꯫ ꯐꯠꯇꯕ ꯃꯆꯥ ꯄꯣꯛꯂꯕꯅ ꯃꯥꯁꯨ ꯃꯆꯥꯒꯤ ꯑꯔꯣꯟꯕ ꯄꯨꯝꯅꯃꯛ ꯈꯪꯅꯤꯡꯂꯗꯨꯅ ꯆꯦꯗꯨ ꯇꯞꯅ ꯇꯞꯅ ꯁꯦꯒꯥꯏꯗꯨꯅ ꯃꯅꯨꯡꯗ ꯌꯥꯎꯔꯤꯕ ꯑꯗꯣ ꯈꯛꯇ ꯂꯧꯊꯣꯛꯏ꯫ ꯃꯥꯅꯤ, ꯆꯦꯛꯁꯤꯟꯅ ꯄꯨꯔꯛꯄ ꯇꯦꯂꯦꯒ꯭ꯔꯥꯝ ꯑꯗꯣ ꯑꯪꯒ꯭ꯔꯦꯖ ꯁꯥꯍꯦꯕ ꯑꯃꯒꯤ ꯈꯨꯠꯏꯗ ꯏꯔꯝꯃꯤ, ꯃꯌꯦꯛ ꯂꯥꯅ ꯋꯥꯍꯩ ꯈꯨꯗꯤꯡ ꯑꯃꯃꯝꯇ ꯑꯣꯏꯅ꯫ ꯑꯗꯨꯕꯨ ꯃꯦꯟꯖꯣꯔꯕꯨ ꯀꯣꯛꯆꯥꯎꯕꯤ ꯀꯥꯍꯟꯈꯤꯕ ꯋꯥꯍꯩ, ꯃꯦꯟꯖꯣꯔꯕꯨ ꯃꯃꯤꯠꯇꯒꯤ ꯃꯄꯤ ꯇꯥꯍꯟꯈꯤꯕ ꯋꯥꯍꯩꯒꯤ ꯄꯔꯦꯡ ꯈꯔ ꯇꯞꯅ ꯇꯞꯅ ꯄꯥꯊꯔꯛꯄꯗ ꯍꯥꯟꯅꯗꯒꯤ ꯁꯣꯟꯗꯨꯅ ꯂꯩꯔꯕ ꯍꯛꯆꯥꯡ ꯑꯗꯣ ꯆꯨꯝꯅ ꯂꯦꯞꯄ ꯉꯝꯃꯛꯇ꯭ꯔꯦ꯫ ꯃꯈꯨꯠ ꯃꯁꯥ ꯊꯛ ꯊꯛ ꯅꯤꯛꯇꯨꯅ ꯆꯦꯗꯨꯗ ꯃꯨꯟꯅ ꯌꯦꯡꯂꯤ꯫ ꯆꯤꯝꯕꯥꯜꯗꯒꯤ ꯋꯥꯍꯩ ꯑꯃꯗꯤ ꯊꯣꯛꯄ ꯉꯝꯗ, ꯆꯩꯁꯨ ꯄꯥꯏꯕꯁꯨ ꯉꯝꯂꯛꯇ ꯃꯦꯟꯖꯣꯔ ꯂꯦꯞꯂꯝꯕꯗꯒꯤ ꯂꯩꯃꯥꯏꯗ ꯍꯥꯏꯊꯔꯛꯂꯦ꯫ ꯃꯥꯒꯤ ꯃꯇꯧꯗꯨ ꯂꯥꯞꯅ ꯌꯦꯡꯂꯝꯕꯗꯒꯤ ꯆꯤꯡꯅꯅ ꯆꯪꯁꯤꯜꯂꯛꯄ ꯅꯨꯄꯤ ꯑꯗꯣ ꯇꯥꯗꯨꯅ ꯂꯩꯔꯤꯕ ꯃꯦꯟꯖꯣꯔꯕꯨ ꯍꯥꯟꯅ ꯌꯦꯡꯗ꯭ꯔꯤꯉꯩꯗ ꯃꯈꯨꯠꯇ ꯄꯥꯏꯔꯤꯕ ꯇꯦꯂꯦꯒ꯭ꯔꯥꯝꯗꯣ ꯄꯥꯈꯠꯅ ꯌꯦꯡꯂꯤ꯫ ꯃꯗꯨꯗ ꯏꯔꯝꯂꯤ ꯋꯥꯍꯩꯁꯤꯡꯗꯨ ꯃꯨꯟꯅ ꯄꯥꯔꯒ ꯑꯃꯨꯛ ꯍꯟꯅ ꯃꯊꯨꯞ ꯅꯥꯏꯅ ꯊꯨꯞꯆꯤꯜꯂꯒ ꯐꯅꯦꯛ ꯐꯤꯔꯩꯗ ꯌꯦꯞꯁꯤꯟꯈꯤ꯫ ꯃꯐꯝ ꯑꯗꯨꯗ ꯆꯦ ꯑꯗꯨꯒꯤ ꯑꯣꯏꯕ ꯃꯃꯤ ꯑꯃꯠꯇ ꯇꯥꯍꯟꯗ ꯁꯦꯝꯂꯒ ꯇꯥꯗꯨꯅ ꯂꯩꯔꯤꯕ ꯃꯦꯟꯖꯣꯔꯕꯨ ꯀꯣꯟꯈꯠꯇꯨꯅ ꯈꯣꯟꯖꯦꯜ ꯍꯧꯅ ꯑꯃꯗꯤ ꯄꯥꯈꯠꯅ ꯃꯅꯨꯡꯗ ꯑꯣꯟꯁꯤꯜꯂꯒ ꯂꯥꯎꯏ, "ꯀꯅꯥ ꯀꯅꯥ ꯂꯩꯒꯦ? ꯇꯗꯧꯁꯦ ꯀꯩꯅꯣꯝꯃ ꯇꯧꯈ꯭ꯔꯦ!" ꯇꯦꯂꯪꯒꯥꯗꯤ ꯇꯦꯂꯪꯒꯥ, ꯄꯥꯏꯕ ꯌꯥꯗꯕ ꯇꯦꯂꯪꯒꯥ꯫ ꯅꯨꯡꯁꯤꯕꯅꯤ ꯅꯨꯡꯁꯤꯕ, ꯎꯠꯂꯨꯕ ꯌꯥꯗꯕ ꯅꯨꯡꯁꯤꯕ꯫ ꯀꯔꯤꯒꯤ ꯌꯦꯡꯂꯨꯗꯦ ꯃꯍꯥꯛꯄꯨ, ꯀꯔꯤꯒꯤ ꯂꯥꯏꯊꯣꯛꯂꯨꯏ ꯏꯔꯥꯏ ꯂꯥꯏꯅ? ꯀꯔꯤꯒꯤ ꯈꯤꯛꯂꯨꯏ ꯅꯨꯡꯁꯤ ꯏꯔꯤ, ꯀꯔꯤꯒꯤ ꯆꯣꯡꯂꯨꯏ ꯅꯨꯡꯁꯤ ꯃꯌꯣꯜ? ꯑꯗꯨꯉꯩ ꯄꯥꯈꯪ ꯄꯨꯡꯈꯛ ꯐꯥꯔꯛꯄꯗ ꯄꯨꯜꯂꯛꯄ ꯃꯔꯨꯞ, ꯃꯨꯛꯅꯥ ꯁꯥꯟꯅꯕꯗ ꯃꯥꯅꯗ ꯃꯥꯡꯖꯤꯜ ꯊꯥꯈꯤꯕ, ꯀꯥꯡꯖꯩꯗ ꯂꯝꯕꯥ ꯄꯥꯕꯤꯅꯕ ꯂꯩꯈꯤꯗꯕ ꯃꯔꯨꯞ ꯑꯗꯨꯅ ꯍꯣꯜꯂꯤꯕ ꯁꯣꯔꯗꯨ ꯈꯛꯇ ꯉꯥꯏꯔꯦ ꯂꯦꯡꯕ ꯑꯣꯠꯄ ꯉꯝꯗꯅ ꯂꯩꯈ꯭ꯔꯕꯗ꯫ ꯌꯥꯏꯁ꯭ꯀꯨꯜ ꯄꯣꯛꯄꯒꯤ ꯊꯃꯣꯏꯗꯤ ꯂꯧꯈꯠꯄ ꯌꯥꯗ ꯀꯥꯏꯈ꯭ꯔꯕꯅꯤ꯫ ꯃꯃꯤꯠꯇ ꯎꯈꯤꯕ ꯋꯥꯍꯩꯒꯤ ꯄꯔꯦꯡꯁꯤꯡ ꯑꯗꯨꯗ ꯁ꯭ꯇ꯭ꯔꯣꯛ ꯆꯠꯈꯤꯗꯨꯅ ꯉꯁꯤꯗꯤ ꯃꯦꯟꯖꯣꯔ ꯑꯁꯤꯕꯒꯤ ꯊꯣꯡꯗꯒꯤ ꯀꯜꯍꯧꯔꯕꯁꯨ, ꯆꯣꯡꯂꯤꯕ ꯃꯤꯍꯨꯜꯗꯨ ꯅꯠꯇꯅ ꯃꯆꯤ ꯂꯦꯡꯕ ꯉꯝꯈꯤꯗ꯭ꯔꯦ꯫ ꯋꯤꯜꯆꯤꯌꯔꯗ ꯐꯝꯂꯒ ꯅꯠꯇ꯭ꯔꯒ ꯐꯃꯨꯡꯗ ꯍꯤꯞꯇꯨꯅ ꯐꯝꯁꯦꯟꯅꯕ ꯅꯠꯇꯅ ꯆꯤꯝꯕꯥꯜꯗꯒꯤ ꯋꯥꯍꯩ ꯑꯃꯠꯇ ꯊꯣꯛꯈꯤꯗ꯭ꯔꯦ꯫ ꯇꯠꯇꯅ ꯇꯥꯔꯤꯕ ꯄꯤꯔꯥꯡ ꯑꯗꯨ ꯅꯠꯇꯅ ꯃꯦꯟꯖꯣꯔꯒꯤ ꯑꯇꯣꯞꯄ ꯎꯄꯥꯏ ꯂꯩꯈꯤꯗ꯭ꯔꯦ꯫ ꯅꯣꯡꯉꯥꯜꯂꯝꯗꯥꯏ ꯑꯆꯤꯛꯄ, ꯇꯨꯝꯊꯕ ꯅꯨꯡꯉꯥꯏꯔꯛꯄ ꯇꯥꯟꯖꯥ, ꯂꯥꯜ ꯂꯥꯛꯂꯕꯁꯨ ꯃꯤꯀꯞ ꯊꯣꯛꯄ ꯉꯝꯂꯣꯏꯗꯕ ꯇꯥꯟꯖꯥ ꯑꯗꯨꯗ ꯃꯍꯧꯁꯥꯒꯨꯝ ꯄꯨꯟꯗꯨꯅ ꯂꯩꯔꯤ ꯁꯥꯍꯦꯕꯁꯤꯡ, ꯃꯈꯣꯏꯒꯤ ꯃꯔꯛꯇ ꯌꯥꯎꯔꯤ ꯑꯍꯤꯡꯒꯤ ꯂꯩꯔꯥꯡ ꯁꯛꯍꯦꯟꯕꯤꯗꯣ꯫ ꯃꯦꯖꯔ ꯁꯥꯍꯦꯕꯅ ꯆꯦ ꯑꯃ ꯄꯨꯊꯣꯔꯛꯂꯒ ꯌꯦꯛꯂꯤꯕ ꯃꯐꯝꯁꯤꯡꯗꯨꯗ ꯌꯨꯅꯤꯌꯟ ꯖꯦꯛꯀꯤ ꯐꯤꯔꯥꯜ ꯃꯆꯥ ꯃꯆꯥ ꯑꯗꯨ ꯐꯠ ꯐꯠ ꯊꯦꯠꯆꯤꯜꯂꯒ ꯃꯈꯣꯏꯒꯤ ꯂꯣꯟꯗ ꯍꯥꯏꯔꯛꯏ, ꯄꯨꯟꯁꯤꯟꯗꯨꯅ ꯐꯝꯂꯤꯕꯁꯤꯡꯗꯨꯗ ꯑꯣꯟꯁꯤꯜꯂꯒ, "ꯂꯣꯛꯇꯥꯛꯇ ꯂꯩꯕ ꯃꯈꯣꯏꯒꯤ ꯌꯨꯝꯁꯤꯡꯁꯤ ꯑꯩꯅ ꯐ꯭ꯂꯦꯒ ꯃꯆꯥ ꯑꯃ ꯊꯦꯠꯂꯒ ꯊꯝꯕꯁꯤꯡꯁꯤꯅꯤ꯫ ꯃꯈꯣꯏ ꯃꯌꯥꯏꯗ ꯂꯩꯇꯦ꯫ ꯏꯁꯤꯡꯒꯤ ꯃꯇꯥꯏꯗ ꯂꯩꯕ ꯐ꯭ꯂꯣꯇꯤꯡ ꯍꯠꯁꯤꯗ ꯃꯈꯣꯏ ꯂꯩ꯫ ꯑꯗꯨꯒ ꯂꯣꯛꯇꯥꯛꯇ ꯉꯥ ꯐꯥꯕ ꯅꯨꯄꯤ ꯑꯉꯥꯡ ꯈꯔꯁꯨ ꯂꯩ꯫" ꯖꯦꯅꯔꯦꯜ ꯇꯞꯂꯞꯅ ꯈꯨꯝꯃꯤ, "ꯅꯨꯄꯤ ꯑꯉꯥꯡ ꯃꯐꯝ ꯑꯃꯗ ꯂꯩꯇ꯭ꯔꯕꯗꯤ ꯃꯈꯣꯏꯗ ꯑꯦꯇꯦꯛ ꯇꯧꯕ ꯌꯥꯔꯣꯏ꯫ ꯀꯔꯤꯒꯨꯝꯕ ꯑꯩꯈꯣꯏꯅ ꯑꯦꯇꯦꯛ ꯇꯧꯕ ꯃꯇꯝꯗ ꯃꯈꯣꯏ ꯂꯩꯇ꯭ꯔꯕꯗꯤ ꯅꯨꯄꯤ ꯑꯉꯥꯡꯁꯤꯡꯗꯨ ꯑꯣꯏꯅ ꯁꯤꯒꯅꯤ꯫ ꯃꯈꯣꯏ ꯁꯤꯔꯒꯗꯤ ꯑꯩꯈꯣꯏꯒꯤ ꯁꯥꯍꯦꯕꯁꯤꯡꯅ ꯑꯩꯈꯣꯏꯕꯨ ꯑꯟꯅꯦꯁꯦꯁꯔꯤꯗ ꯏꯔꯥꯡ ꯊꯣꯛꯍꯟꯕꯗꯤ ꯁꯥꯎꯒꯅꯤ꯫ ꯑꯗꯨꯕꯨ ꯔꯦꯕꯦꯜ ꯒ꯭ꯔꯨꯞ ꯑꯁꯤ ꯂꯣꯏꯁꯤꯟꯗꯕꯗꯤ ꯌꯥꯗꯦ꯫ ꯀꯔꯝꯅ ꯂꯣꯏꯁꯤꯟꯒꯅꯤ ꯍꯥꯏꯕꯗꯨ ꯑꯩꯈꯣꯏꯒꯤ ꯑꯣꯟ ꯋꯦꯗ ꯊꯤꯗꯕ ꯌꯥꯔꯣꯏ꯫ ꯃꯈꯣꯏ ꯌꯥꯝ ꯄꯥꯋꯔꯐꯨꯜ ꯑꯣꯏ ꯍꯥꯏꯕ ꯑꯩꯈꯣꯏꯅ ꯈꯪꯉꯤ꯫ ꯑꯩꯈꯣꯏꯒꯤ ꯄ꯭ꯂꯥꯟ ꯑꯁꯤꯒꯨꯝ ꯃꯈꯣꯏꯒꯤꯁꯨ ꯄ꯭ꯂꯥꯟ ꯀꯌꯥ ꯑꯃ ꯂꯩꯔꯝꯒꯅꯤ꯫" ꯃꯦꯖꯔꯒꯤ ꯋꯥꯗꯨ ꯌꯥꯅꯤꯡꯕ ꯎꯠꯂꯒ ꯃꯀꯣꯛ ꯇꯞꯅ ꯅꯣꯝꯂꯝꯂꯒ ꯖꯦꯅꯔꯦꯜ ꯁꯥꯍꯦꯕꯇꯣ ꯈ꯭ꯋꯥꯏꯒꯤ ꯃꯆꯤꯟꯗ ꯐꯝꯂꯤꯕ ꯅꯨꯄꯤꯗꯨꯗ ꯌꯦꯡꯂꯛꯏ꯫ ꯇꯨꯃꯤꯟ ꯎꯪꯂꯒ ꯐꯝꯂꯤꯕꯗꯨ ꯎꯕꯗ ꯏꯇꯞ ꯇꯞꯅ ꯍꯥꯏꯔꯛꯏ, "ꯗꯤꯁꯀꯁꯟ ꯑꯁꯤꯗ ꯑꯣꯄꯤꯅꯤꯌꯟ ꯈꯔ ꯊꯝꯁꯤ꯫ ꯄꯔꯁꯅꯦꯜ ꯐꯤꯂꯤꯡꯁꯇ ꯉꯝꯍꯟꯈ꯭ꯔꯕꯗꯤ ꯑꯩꯈꯣꯏꯒꯤ ꯃꯥꯏꯊꯤꯕ ꯅꯠꯇꯅ ꯀꯔꯤꯁꯨ ꯐꯪꯂꯣꯏ꯫" ꯍꯥꯏꯅꯤꯡꯂꯤꯕꯗꯨ ꯚꯥꯞ ꯇꯥꯏ꯫ ꯅꯨꯄꯤꯗꯨꯁꯨ ꯈꯜꯂꯝꯕ ꯋꯥꯈꯜꯁꯤꯡ ꯂꯥꯛꯇꯅ ꯂꯪꯊꯣꯛꯂꯝꯂꯒ ꯐꯝꯂꯝꯕꯗꯒꯤ ꯐꯨꯛ ꯍꯧꯒꯠꯇꯨꯅ ꯃꯦꯖꯔ ꯁꯥꯍꯦꯕꯅ ꯂꯦꯞꯂꯤꯕ ꯑꯗꯣꯝꯗ ꯄ꯭ꯔꯞ ꯄ꯭ꯔꯞ ꯆꯪꯁꯤꯜꯂꯤ꯫ ꯊꯦꯠꯂꯝꯕ ꯐ꯭ꯂꯦꯒ ꯃꯆꯥꯁꯤꯡꯗꯨ ꯐꯠ ꯐꯠ ꯂꯧꯊꯣꯛꯂꯒ ꯑꯇꯣꯞꯄ ꯃꯐꯝ ꯑꯃꯗ ꯄꯨꯔꯛꯂꯒ ꯊꯦꯠꯆꯤꯜꯂꯤ꯫ ꯃꯥꯒꯤ ꯃꯇꯧꯗꯨꯗ ꯃꯈꯥ ꯇꯥꯔꯛꯄ ꯀꯔꯤ ꯍꯥꯏꯔꯛꯀꯗꯕꯅꯣ ꯈꯜꯂꯒ ꯖꯦꯅꯔꯦꯜ ꯁꯥꯍꯦꯕ ꯃꯨꯟꯅ ꯌꯦꯡꯂꯛꯏ꯫ ꯃꯦꯟꯗ꯭ꯔꯣꯔꯒꯤ ꯄꯥꯎꯅ ꯃꯅꯤꯄꯨꯔ ꯁꯔꯥꯁꯜꯂꯤ꯫ ꯆꯤꯟꯗ ꯅꯨꯡꯉꯥꯏꯇꯦ ꯁꯣꯟꯅꯔꯕꯁꯨ, ꯂꯥꯏꯔꯕ ꯃꯅꯤꯄꯨꯔꯤ ꯄ꯭ꯔꯖꯥꯁꯤꯡꯅ ꯑꯋꯥꯠ ꯑꯄꯥ ꯂꯩꯇꯕ ꯃꯈꯣꯏꯒꯤꯗꯃꯛ ꯃꯤꯀꯨꯞ ꯑꯃꯈꯛꯇꯅꯤ ꯋꯥꯕꯤꯔꯝꯕ꯫ ꯊꯪꯅꯕ ꯃꯤꯀꯨꯞ ꯑꯃꯗ ꯃꯥꯒꯤ ꯃꯥꯒꯤ ꯃꯊꯧ ꯇꯧꯗꯨꯅ ꯂꯩꯈꯤ꯫ ꯌꯦꯟꯗꯥ ꯑꯉꯟꯕ ꯍꯥꯏꯕꯁꯤꯃꯛꯇꯕꯨ ꯏꯆꯤꯛ ꯆꯤꯛꯏ ꯃꯥꯂꯦꯝꯁꯦ꯫ ꯑꯔꯥꯞꯄ ꯈꯨꯡꯒꯪꯒꯤ ꯂꯩꯔꯛ ꯈꯨꯜꯂꯛꯇꯅ ꯁꯟ ꯒꯥꯔꯤ ꯇꯣꯡꯗꯨꯅ ꯃꯥꯒꯤ ꯃꯥꯒꯤ ꯁꯤꯟꯊꯥ ꯄꯥꯡꯅꯕ ꯈꯨꯜꯂꯛꯀꯤ ꯃꯆꯤ ꯃꯆꯤ ꯀꯦ ꯀꯦ ꯍꯥꯏꯕ ꯈꯣꯟꯖꯦꯜ ꯑꯁꯤꯇꯅ ꯅꯤꯜꯂꯤ꯫ ꯁꯍꯔꯒꯤ ꯅꯤꯜ ꯈꯣꯡꯕ ꯃꯔꯛꯇꯅ ꯃꯥꯒꯤ ꯃꯥꯒꯤ ꯂꯩꯖꯕ ꯁꯒꯣꯜ, ꯁꯒꯣꯜ ꯒꯥꯔꯤ ꯑꯃꯗꯤ ꯏꯅꯥꯛ ꯈꯨꯟꯕꯁꯤꯡꯒꯤꯅ ꯀꯥꯔꯅꯤ꯫ ꯁꯅꯥ ꯀꯩꯊꯦꯜ ꯆꯪꯂꯨꯕꯗ ꯃꯍꯧꯁꯥꯒꯤ ꯃꯇꯧ ꯏꯃꯥꯟ ꯃꯥꯟꯗꯅ ꯃꯣꯅꯥꯂꯤꯁꯥ ꯂꯩ ꯌꯣꯜꯂꯝꯗꯦ꯫ ꯃꯇꯧ ꯑꯗꯨꯗ ꯀꯔꯤ ꯇꯧꯔꯕꯅꯣ, ꯃꯁꯥ ꯉꯝꯈꯤꯗ꯭ꯔꯕ ꯖꯥꯠꯂꯥ ꯍꯥꯏꯕꯒꯤ ꯄꯥꯈꯠꯄ ꯑꯗꯨꯅ ꯏꯅꯥꯛ ꯈꯨꯟꯕ ꯏꯃꯨꯡꯒꯤ ꯃꯆꯥ ꯃꯍꯥꯛꯁꯨ ꯀꯥꯔ ꯇꯣꯡꯗꯨꯅ ꯂꯥꯛꯏ꯫ ꯃꯦꯛꯁꯋꯦꯜ ꯕꯖꯥꯔꯗ ꯂꯩꯕ ꯃꯣꯅꯥꯂꯤꯁꯥꯒꯤ ꯂꯩꯐꯝ ꯑꯣꯏꯔꯤꯕ ꯗꯂꯥꯟ ꯑꯗꯨꯒꯤ ꯃꯅꯥꯛꯇ ꯂꯦꯞꯂꯔꯦ꯫ ꯍꯪꯒꯠ ꯍꯟꯗꯥ ꯆꯠꯂꯤ, ꯆꯪꯂꯨꯕꯗꯤ ꯌꯥꯗꯕꯅ꯫ ꯅꯍꯥꯟꯗ ꯃꯁꯥ ꯅꯨꯡꯉꯥꯏꯇꯦ ꯍꯥꯏꯔꯝꯕꯗꯨ ꯅꯤꯡꯁꯤꯡꯂꯛꯇꯨꯅ ꯑꯃꯨꯛ ꯄꯥꯈꯠꯄ ꯍꯧꯔꯛꯏ꯫ ꯃꯇꯥꯡ ꯑꯗꯨꯗ ꯃꯥꯒꯤ ꯍꯦꯛ ꯅꯥꯀꯟꯗ ꯈꯕꯔ ꯄꯥꯔꯝꯕ ꯑꯍꯜ ꯑꯗꯨꯅ ꯍꯪꯂꯛꯏ, "ꯂꯩꯁꯥꯕꯤ ꯂꯩꯕ ꯗꯂꯥꯟꯁꯤꯗ ꯉꯁꯥꯏꯗꯒꯤ ꯌꯦꯡꯂꯤꯕ ꯏꯕꯨꯡꯉꯣ, ꯅꯪꯕꯨ ꯀꯅꯥ ꯌꯦꯡꯕꯅꯣꯅꯦ?" ꯑꯍꯜ ꯑꯗꯨꯒꯤ ꯄꯥꯡꯒꯜ ꯁꯣꯜꯂꯕ ꯋꯥꯈꯜ ꯑꯗꯨꯅ ꯃꯥꯕꯨ ꯃꯁꯛ ꯈꯪꯂꯝꯂꯔꯣꯏ ꯈꯜꯂꯤ꯫ ꯂꯤꯑꯣ ꯆꯪꯁꯤꯜꯂꯒ ꯈꯨꯝꯃꯤ, "ꯑꯩꯒ꯭ꯌꯥ, ꯁꯤꯗ ꯂꯩꯕ ꯃꯣꯅꯥꯂꯤꯁꯥꯗꯣ ꯉꯁꯤ ꯁꯅꯥ ꯀꯩꯊꯦꯜ ꯊꯣꯛꯂꯛꯇꯕ, ꯑꯗꯨꯗ ꯀꯩꯗꯧꯔꯕꯅꯣ ꯍꯥꯏꯗꯅ ꯂꯥꯛꯆꯔꯝꯕ꯫" "ꯅꯪꯅ ꯍꯥꯏꯔꯤꯕꯁꯤꯕꯨ ꯑꯅꯤꯁꯨꯕ ꯃꯊꯣꯜꯗ ꯂꯩꯕ ꯕ꯭ꯔꯤꯇꯤꯁ ꯂꯩꯁꯥꯕꯤꯗꯨꯔꯅꯦ?" "ꯃꯥꯅꯦ ꯑꯩꯒ꯭ꯌꯥ, ꯃꯤꯒ ꯋꯥꯡꯕ ꯃꯁꯛꯀ ꯌꯥꯝ ꯅꯨꯡꯁꯤꯕꯗꯨꯅꯤ꯫" ꯑꯍꯜꯗꯨ ꯅꯣꯛꯊꯣꯔꯛꯂꯦ꯫ "ꯑꯣꯟꯊꯣꯛꯅ ꯀꯨꯞꯅ ꯌꯦꯡꯂꯦꯗ꯫ ꯌꯥꯝꯅꯁꯨ ꯉꯥꯎꯁꯜꯂꯨꯅꯨꯅꯦꯍꯦ, ꯇꯝꯕ ꯄꯥꯈꯪ꯫ ꯕ꯭ꯔꯤꯇꯤꯁ ꯂꯩꯁꯥꯕꯤꯅꯤ ꯀꯥꯎꯒꯅꯨ꯫ ꯊꯃꯣꯏꯗꯣ ꯀꯥꯏꯖꯍꯧꯅꯤꯀꯣ ꯑꯔꯦꯝꯕꯗ꯫" ꯂꯤꯑꯣ ꯀꯔꯤꯁꯨ ꯈꯟꯖꯤꯜꯂꯨꯗꯦ, ꯑꯗꯨꯕꯨ ꯃꯥꯁꯨ ꯅꯣꯛꯇꯨꯅ ꯈꯨꯝꯂꯛꯏ, "ꯍꯥꯏꯔꯤꯁꯤꯕꯨ ꯑꯩꯒ꯭ꯌꯥ, ꯃꯥꯕꯨ ꯑꯪꯒ꯭ꯔꯦꯖ ꯄꯥꯈꯪꯅ ꯂꯨꯝꯕ ꯂꯥꯛꯄ ꯎꯕ꯭ꯔꯅꯦ?" ꯑꯍꯜ ꯅꯨꯄꯥꯗꯣ ꯄꯥꯔꯝꯕ ꯈꯕꯔ ꯇꯞꯅ ꯊꯨꯞꯆꯤꯜꯂꯒ ꯈꯣꯟꯖꯦꯜ ꯇꯞꯊꯔꯞ ꯍꯥꯏꯔꯛꯏ, "ꯀꯔꯤ ꯂꯥꯛꯇꯅꯤ? ꯂꯨꯝꯕ ꯂꯥꯛꯂꯤꯕ꯭ꯔꯥ ꯍꯥꯏꯕꯗꯨꯗꯤ ꯈꯪꯗꯦ꯫ ꯃꯈꯣꯏꯒꯤ ꯁꯤꯐꯥꯏꯁꯤꯡ ꯂꯥꯛꯂꯕꯗꯤ ꯆꯦꯟꯊꯣꯔꯛꯂꯒ ꯌꯣꯡꯆꯥꯛ ꯄꯥꯝꯕꯤ ꯃꯈꯣꯡꯁꯤꯗ ꯋꯥꯔꯤ ꯍꯦꯛ ꯍꯦꯛ ꯁꯥꯟꯅꯕꯅꯤ꯫ ꯃꯈꯣꯏꯒꯤ ꯃꯔꯣꯜꯗ ꯀꯔꯤ ꯀꯔꯤꯅꯣ ꯌꯥꯝꯅ ꯀꯨꯞꯅ ꯁꯥꯟꯅꯕꯅꯤ꯫ ꯇꯒꯠ ꯇꯒꯠ ꯇꯦꯛꯄꯤ ꯂꯩꯁꯥꯕꯤꯅꯤ ꯍꯥꯏꯗꯨꯅꯁꯨ ꯑꯪꯒ꯭ꯔꯦꯖꯄꯨ ꯊꯥꯖꯒꯅꯨꯅꯦ ꯅꯈꯣꯏꯕꯣ꯫ ꯃꯔꯨꯞ ꯐꯥꯎꯕ ꯁꯥꯟꯅꯕ ꯇꯧꯍꯩꯗꯕ ꯃꯈꯣꯏꯒꯕꯨ ꯑꯄꯥꯝ ꯅꯨꯡꯁꯤ ꯄꯣꯛꯂꯤꯕ ꯃꯩꯇꯩ ꯅꯨꯄꯥꯁꯤꯡꯁꯤ ꯎꯕꯗ ꯑꯩꯒ꯭ꯌꯥꯗꯤ ꯄꯨꯡꯉꯛ ꯉꯛꯂꯦꯅꯦ꯫" ꯍꯦꯟꯅ ꯈꯟꯖꯤꯟꯒꯟꯗꯕ ꯂꯤꯑꯣꯒꯤ ꯋꯥꯈꯜꯅꯤ꯫ ꯑꯗꯨꯕꯨ ꯃꯇꯥꯡꯁꯤꯗꯗꯤ ꯃꯥ ꯍꯦꯟꯅ ꯈꯟꯖꯤꯟꯗꯕ ꯉꯝꯂꯣꯏꯗꯧꯔꯦ꯫ ꯃꯣꯅꯥꯁꯨ ꯃꯥꯒꯨꯝ ꯍꯤꯡꯁꯥ ꯄꯥꯝꯗꯕ, ꯃꯤ ꯈꯨꯗꯤꯡꯃꯛ ꯃꯤꯑꯣꯏꯕ ꯑꯣꯏꯅ ꯎꯕ ꯉꯝꯕ ꯑꯪꯒ꯭ꯔꯦꯖꯂ ꯈꯟꯗꯨꯅ ꯃꯔꯨꯞ ꯁꯥꯟꯅꯈꯤꯕꯅꯤ꯫ ꯃꯥꯕꯨ ꯊꯃꯣꯏꯅ ꯌꯥꯖꯗꯨꯅ ꯑꯄꯥꯝ ꯅꯨꯡꯁꯤ ꯄꯣꯛꯈꯤꯕꯅꯤ꯫ ꯑꯃꯨꯛꯁꯨ ꯈꯟꯗꯣꯛꯏ꯫ ꯃꯈꯣꯏ ꯃꯁꯦꯟꯒꯤ ꯑꯣꯏꯕ ꯋꯥꯔꯤ ꯀꯌꯥ, ꯇꯣꯉꯥꯟꯕ ꯋꯥꯔꯤ ꯀꯌꯥ ꯂꯩꯖꯔꯝꯒꯅꯤ ꯍꯥꯏꯅ ꯏꯆꯝ ꯆꯝꯅ ꯈꯟꯗꯣꯛꯅꯕ ꯍꯣꯠꯅꯩ꯫ ꯃꯥꯅ ꯃꯪꯗꯨꯅ ꯂꯦꯞꯂꯤꯉꯩ ꯇꯥꯟꯖꯥꯗꯨꯗ ꯃꯅꯤꯡꯗꯒꯤ ꯇꯞ ꯇꯞꯅ ꯀꯧꯔꯛꯏ, "ꯀꯩꯗꯧꯔꯝꯃꯤꯅꯣ ꯁꯤꯗ?" ꯂꯤꯑꯣ ꯑꯣꯟꯊꯣꯛꯇꯨꯅ ꯌꯦꯡꯂꯛꯏ꯫ ꯃꯣꯅꯥꯗꯨ ꯂꯥꯞꯇꯛꯅ ꯂꯦꯞꯂꯝꯃꯤ꯫ ꯑꯍꯜ ꯅꯨꯄꯥꯗꯨꯗꯤ ꯈꯕꯔꯗꯣ ꯑꯃꯨꯛ ꯐꯥꯛꯇꯣꯛꯂꯒ ꯌꯦꯡꯈ꯭ꯔꯦ꯫ ꯂꯤꯑꯣꯁꯨ ꯅꯣꯛꯂꯒ ꯆꯪꯁꯤꯜꯂꯒ ꯍꯪꯉꯤ, "ꯀꯩꯗꯧꯔꯦ? ꯁꯅꯥ ꯀꯩꯊꯦꯜ ꯂꯥꯛꯇ꯭ꯔꯗꯤ?" ꯃꯣꯅꯥ ꯉꯥꯏꯍꯥꯛ ꯈꯨꯝꯂꯨꯗꯦ꯫ ꯆꯠꯅꯕ ꯁꯦꯝ ꯁꯥꯔꯒ ꯃꯈꯣꯡꯗꯨ ꯇꯞꯅ ꯊꯥꯡꯂꯒ ꯈꯨꯝꯃꯤ, "ꯏꯁꯥ ꯅꯨꯡꯉꯥꯏꯇꯦ꯫" ꯂꯤꯑꯣꯁꯨ ꯈꯣꯡ ꯊꯥꯡꯂꯛꯇꯨꯅ ꯑꯅꯤꯗꯨ ꯃꯥꯟꯅꯅ ꯆꯠꯃꯤꯟꯅꯩ꯫ "ꯅꯊꯟꯗ ꯂꯩꯕ ꯅꯨꯡꯉꯥꯏꯔꯣꯏ꯫ ꯑꯩꯈꯣꯏ ꯌꯨꯝꯒꯤ ꯃꯇꯦꯡ ꯄꯥꯡꯅꯕ ꯃꯤꯁꯤꯡꯗꯒꯤ ꯑꯃ ꯊꯥꯔꯛꯀꯦ꯫ ꯆꯥꯛ ꯊꯣꯡꯕꯤꯔꯁꯨ ꯅꯪꯒꯤ ꯃꯇꯦꯡ ꯑꯣꯏꯅꯕ꯫" ꯃꯣꯅꯥ ꯃꯀꯣꯛꯇꯨ ꯇꯞꯅ ꯍꯥꯏꯗꯨꯅ, "ꯑꯗꯨꯝꯅ ꯉꯝꯗꯕ ꯅꯠꯇꯦ꯫ ꯆꯠꯄ ꯉꯝꯂꯒ ꯀꯔꯤꯒꯤ ꯏꯊꯟꯗ ꯂꯩꯕ ꯉꯝꯂꯣꯏꯗꯣꯏꯅꯣ? ꯍꯤꯗꯥꯛꯁꯨ ꯆꯥꯎ, ꯍꯤꯗꯥꯛ ꯆꯥꯗ꯭ꯔꯗꯤ ꯐꯔꯣꯏ꯫ ꯅꯪꯒꯤꯗꯣ ꯋꯥꯈꯜꯅꯁꯨꯅꯤ, ꯋꯥꯈꯜ ꯌꯥꯝ ꯈꯟꯖꯤꯟꯒꯅꯨ꯫" ꯃꯣꯅꯥ ꯅꯣꯛꯅꯤꯡꯗꯅ ꯅꯣꯛꯂꯛꯏ꯫ "ꯑꯩꯁꯨ ꯄꯥꯝꯃꯤ ꯋꯥꯈꯜ ꯍꯦꯟꯅ ꯈꯟꯗꯕ꯫ ꯑꯩꯁꯨ ꯄꯥꯝꯃꯤ ꯄꯨꯟꯁꯤꯁꯦ ꯑꯌꯦꯠꯄ ꯌꯥꯎꯗꯅ ꯏꯊꯟꯗ ꯅꯨꯡꯉꯥꯏꯅ ꯍꯤꯡꯕ꯫" ꯍꯟꯗꯛꯃꯨꯛꯇꯤ ꯂꯤꯑꯣ ꯆꯞ ꯂꯦꯞꯂꯒ ꯃꯣꯅꯥꯕꯨ ꯃꯨꯟꯅ ꯌꯦꯡꯂꯛꯏ꯫ "ꯅꯪ ꯀꯩꯗꯧꯔꯦ? ꯀꯔꯤꯒꯤꯅꯣ ꯅꯍꯥꯟꯈꯩ ꯍꯥꯏꯗꯕ ꯋꯥ ꯌꯥꯝ ꯍꯥꯏꯔꯤꯗꯤ?" ꯃꯣꯅꯥ ꯑꯃꯨꯛꯁꯨ ꯇꯞꯅ ꯅꯣꯛꯂꯒ ꯂꯤꯑꯣꯕꯨ ꯃꯨꯟꯅ ꯌꯦꯡꯂꯛꯏ ꯃꯥꯁꯨ꯫ "ꯅꯪꯁꯦ ꯌꯥꯝ ꯐꯩ꯫ ꯃꯅꯤꯄꯨꯔꯤꯁꯤꯡꯒꯤ ꯃꯔꯛꯇ ꯈ꯭ꯋꯥꯏꯗꯒꯤ ꯐꯕ ꯃꯤꯗꯣ ꯅꯪꯈꯛ ꯑꯣꯏꯔꯝꯒꯅꯤ꯫ ꯀꯔꯤꯒꯨꯝꯕ ꯃꯇꯝꯗ ꯑꯩꯅ ꯅꯣꯛꯏ, ꯑꯁꯦꯡꯕ ꯃꯤꯅꯣꯛ꯫ ꯑꯩꯅ ꯁꯥꯁꯤꯟꯅꯗꯨꯅ ꯅꯣꯛꯄꯗ ꯅꯪꯁꯨ ꯑꯩꯒꯤ ꯇꯨꯡ ꯏꯟꯗꯨꯅ ꯅꯣꯛꯄꯗꯣ ꯑꯩ ꯌꯥꯝꯅ ꯄꯥꯝꯃꯤ꯫ ꯅꯪꯗꯤ ꯌꯥꯝ ꯅꯣꯛꯀꯜꯂꯤ, ꯐꯥꯒꯤꯁꯨ ꯌꯥꯝ ꯇꯧꯏ꯫" ꯅꯨꯄꯥꯗꯣ ꯑꯃꯨꯛ ꯒ꯭ꯌꯥꯟ ꯇꯥꯗꯅ ꯍꯪꯉꯤ, "ꯅꯪꯕꯨ ꯀꯩꯗꯧꯔꯒꯦ ꯍꯪꯉꯤꯁꯤ ꯈꯨꯝꯃꯨ꯫ ꯀꯜꯀꯇꯥꯒꯤ ꯑꯅꯧꯕ ꯇꯦꯂꯦꯒ꯭ꯔꯥꯝ ꯂꯥꯛꯄ꯭ꯔꯥ? ꯉꯔꯥꯡ ꯇꯦꯂꯦꯒ꯭ꯔꯥꯝ ꯑꯣꯐꯤꯁꯇ ꯃꯤ ꯇꯤꯟꯕ ꯌꯥꯝ ꯎꯔꯝꯃꯤ꯫ ꯑꯅꯧꯕ ꯇꯦꯂꯦꯒ꯭ꯔꯥꯝ ꯂꯥꯛꯑꯝꯒꯅꯤ꯫ ꯅꯪꯒꯤ ꯏꯃꯥꯒꯤ ꯌꯥꯎꯔꯛꯄ꯭ꯔꯥ?" ꯃꯣꯅꯥ ꯃꯀꯣꯛꯇꯃꯛ ꯍꯥꯏꯔꯝꯃꯤ꯫ ꯁꯣꯔ ꯑꯃꯨꯛꯇꯪ ꯍꯣꯟꯊꯔꯒ ꯈꯨꯝꯃꯤ, "ꯅꯪꯁꯨ ꯆꯠꯈ꯭ꯔꯣ, ꯑꯩꯁꯨ ꯆꯪꯈ꯭ꯔꯒꯦ꯫ ꯑꯩꯒꯤ ꯅꯥꯛꯇ ꯌꯥꯝ ꯇꯣꯏꯅ ꯂꯥꯛꯀꯅꯨ꯫ ꯃꯤꯅ ꯅꯪꯕꯨ ꯆꯩꯕꯤꯕꯁꯦ ꯑꯩ ꯇꯥꯕ ꯅꯨꯡꯉꯥꯏꯇꯦ꯫" ꯋꯥꯍꯩꯗꯨꯃ ꯍꯥꯏꯔꯝꯂꯒ ꯂꯤꯑꯣꯒꯤ ꯄꯥꯎꯈꯨꯝ ꯇꯥꯔꯝꯗ ꯃꯣꯅꯥ ꯃꯥꯅ ꯂꯩꯕ ꯗꯂꯥꯟ ꯑꯗꯣꯝꯗ ꯆꯨꯝꯗ꯭ꯔꯤꯡ ꯆꯪꯈ꯭ꯔꯦ꯫ ꯅꯍꯥꯟ ꯃꯈꯩ ꯃꯥꯟꯅꯗꯕ ꯃꯇꯧꯗꯨ ꯀꯔꯤꯒꯤ ꯑꯣꯏꯔꯝꯕ ꯌꯥꯏ ꯍꯥꯏꯅ ꯂꯤꯑꯣ ꯃꯊꯟꯗ ꯂꯦꯞꯇꯨꯅ ꯑꯥꯔꯊ 100 ꯍꯜꯍꯧꯔꯤ꯫ ꯊꯠꯇꯨꯅ ꯂꯩꯈ꯭ꯔꯕ ꯀꯣꯔꯧꯅ ꯌꯧꯁꯤꯜꯂꯛꯄ ꯉꯝꯗꯕ ꯃꯥꯂꯦꯝꯒꯨꯝ ꯏꯍꯥꯡ ꯍꯥꯡꯂꯕꯁꯨ ꯑꯇꯤꯌꯥꯅ ꯅꯣꯡꯗꯣꯜ ꯃꯥꯒꯤ ꯃꯈꯥꯗ ꯂꯩꯔꯤꯕ ꯃꯥꯏꯊꯣꯡꯁꯤꯡꯗꯤ ꯏꯃꯝ ꯃꯝꯃꯤ, ꯅꯣꯡꯃ ꯃꯄꯩ ꯑꯃꯒꯨꯝ꯫ ꯅꯤꯡꯁꯤꯡꯕꯅꯤ ꯃꯤꯀꯨꯞ ꯈꯨꯗꯤꯡ ꯉꯔꯥꯡꯒꯤ ꯑꯀꯤꯕ ꯃꯤꯀꯨꯞꯇꯣ꯫ ꯃꯦꯟꯗꯣꯔ ꯀꯔꯤꯅꯣꯃ ꯇꯧꯈ꯭ꯔꯦ ꯍꯥꯏꯅ ꯂꯥꯎꯔꯛꯄꯒꯤ ꯈꯣꯟꯖꯦꯜꯅ ꯄꯥꯈꯠꯅ ꯆꯪꯁꯤꯜꯂꯨꯕ ꯃꯤꯀꯨꯞꯇ ꯑꯣꯏꯔꯝꯕ ꯐꯤꯕꯝ ꯑꯗꯨꯅ ꯄꯨꯝꯅꯃꯛ ꯍꯣꯡꯍꯟꯈ꯭ꯔꯕ ꯌꯨꯝ ꯑꯗꯨꯒꯤ ꯐꯤꯕꯝ꯫ ꯃꯤꯑꯣꯏꯁꯤꯡ ꯑꯗꯨꯒꯤ ꯃꯥꯏꯊꯣꯡꯗꯣ ꯃꯩꯔꯥꯕ ꯅꯤꯡꯉꯝꯗꯅ ꯅꯤꯡꯁꯤꯡꯉꯤ꯫ ꯈ꯭ꯋꯥꯏ ꯄꯨꯝꯅꯃꯛꯀꯤ ꯃꯊꯛꯇ ꯃꯥꯒꯤ ꯏꯕꯦꯝꯃ ꯁꯅꯥ꯫ ꯋꯥꯍꯩ ꯑꯃ ꯍꯥꯏꯗꯣꯛꯄꯗꯤ ꯉꯝꯗ ꯇꯨꯄꯛ ꯇꯨꯄꯛ ꯂꯦꯞꯇꯨꯅ ꯃꯗꯧꯕꯨ ꯌꯦꯡꯂꯒ ꯀꯞꯈꯤꯕ꯫ ꯗꯣꯛꯇꯔꯅ ꯅꯤꯡꯊꯤꯅ ꯌꯦꯡꯗꯨꯅ ꯌꯨꯝꯗ ꯄꯨꯔꯛꯇꯨꯅ ꯃꯦꯟꯗꯣꯔꯕꯨ ꯈꯨꯠꯂꯥꯏ ꯀꯌꯥꯅ ꯌꯣꯝꯗꯨꯅ ꯐꯃꯨꯡꯗ ꯏꯔꯦꯟꯖꯅ ꯌꯥꯇꯥꯍꯜꯂꯕ ꯐꯥꯎꯕ ꯏꯕꯦꯝꯃ ꯁꯅꯥ ꯊꯣꯡꯖꯤꯟꯗ ꯂꯦꯞꯂꯒ ꯃꯗꯧꯕꯨ ꯌꯦꯡꯂꯒ ꯀꯞꯈꯤ꯫ ꯀꯣꯟꯁꯤꯜꯂꯒ ꯊꯦꯝꯅꯤꯡꯂꯕꯁꯨ ꯃꯅꯥꯛꯇ ꯆꯪꯉꯛꯈꯤꯗꯕꯅ ꯃꯥꯕꯨ ꯂꯥꯞꯅ ꯌꯦꯡꯕ ꯅꯠꯇ ꯃꯩꯔꯥꯕ ꯎꯄꯥꯏ ꯂꯩꯈꯤꯗꯦ꯫ ꯕꯟꯗꯤꯡꯕꯝꯅ ꯏꯆꯤꯛ ꯆꯤꯛꯈꯤꯕꯒ ꯃꯥꯒꯤ ꯄꯨꯡ ꯇꯥꯔꯛꯄꯒ ꯃꯄꯥ ꯃꯄꯥ ꯆꯥꯅꯗꯨꯅ ꯂꯥꯛꯄꯅꯤ꯫ ꯃꯥꯅ ꯃꯪꯗꯨꯅ ꯐꯝꯂꯤꯉꯩ ꯔꯣꯕꯔꯠ ꯆꯪꯁꯤꯜꯂꯛꯄꯗꯨ ꯎꯕꯗ ꯃꯩꯔꯥꯕ ꯈꯜꯂꯝꯕ ꯋꯥꯈꯜ ꯈꯥꯏꯗꯣꯛꯇꯨꯅ ꯊꯝꯂꯒ ꯍꯪꯂꯛꯏ, "ꯀꯔꯤꯒꯤ ꯐꯤꯔꯣꯜꯅꯣ? ꯃꯤꯅ ꯎꯔꯒ ꯑꯇꯥ ꯑꯐꯣꯡꯅꯅꯕ꯫" ꯔꯣꯕꯔꯠ ꯂꯤꯠꯂꯤꯕ ꯑꯃꯨꯕ ꯖꯦꯀꯦꯠꯇꯣ ꯁꯦꯝꯖꯤꯜꯂꯒ ꯈꯨꯝꯃꯤ, "ꯑꯩꯈꯣꯏꯅ ꯋꯥꯔꯤ ꯁꯥꯕꯗꯣ ꯅꯪ ꯇꯥꯍꯧꯔꯝꯂꯔꯣꯏ꯫ ꯉꯁꯤꯗꯤ ꯑꯩ ꯌꯥꯎꯒꯅꯤ꯫ ꯁꯥꯍꯦꯕꯁꯤꯡꯁꯤ ꯀꯗꯥꯏ ꯆꯦꯟꯒꯦ ꯌꯦꯡꯒꯦ꯫" ꯋꯥꯍꯩꯗꯨꯗ ꯃꯩꯔꯥꯕ ꯉꯥꯊꯔꯒ ꯐꯝꯂꯝꯕ ꯃꯁꯥꯗꯣ ꯁꯠ ꯇꯤꯡꯈꯠꯇꯨꯅ ꯌꯦꯡꯂꯛꯏ꯫ ꯃꯇꯧꯗꯨꯗ ꯔꯣꯕꯔꯠ ꯅꯣꯛꯇꯨꯅ ꯏꯇꯞ ꯇꯞꯅ ꯍꯥꯏꯔꯛꯏ, "ꯑꯩ ꯀꯩꯁꯨ ꯇꯧꯔꯣꯏꯅꯦ ꯃꯩꯔꯥꯕ꯫ ꯑꯉꯥꯡꯁꯤꯡ ꯃꯊꯟ ꯊꯥꯗꯣꯛꯄꯗꯣ ꯅꯨꯡꯉꯥꯏꯇꯦ꯫ ꯑꯩꯈꯣꯏꯅ ꯂꯝꯕꯤꯁꯤꯗ ꯆꯪꯉꯛꯄꯒꯤ ꯊꯣꯡꯖꯤꯜꯗ ꯗꯨ ꯑꯣꯔ ꯗꯥꯏ ꯍꯥꯏꯕ ꯈꯨꯕꯤꯁꯣꯏ ꯑꯃꯃꯝ ꯇꯧꯅꯔꯝꯂꯒ ꯆꯪꯉꯛꯄ ꯑꯣꯏꯔꯁꯨ, ꯏꯅꯥꯎ ꯃꯌꯥꯝꯁꯤꯗ ꯑꯗꯨꯛ ꯂꯨꯕ ꯊꯕꯛꯇꯣ ꯁꯤꯟꯅꯕ ꯍꯧꯅꯗꯦ꯫" ꯃꯩꯔꯥꯕ ꯄꯦꯟꯐꯥꯠꯇꯦ, ꯃꯥ ꯔꯣꯕꯔꯠꯄꯨ ꯈꯥꯝꯃꯤ꯫ "ꯑꯗꯨꯕꯨ ꯔꯣꯕꯔꯠ, ꯃꯈꯣꯏꯗꯤ ꯍꯥꯟꯅꯗꯒꯤ ꯃꯤꯔꯣꯠ ꯑꯣꯏꯗꯨꯅ ꯂꯩꯕ ꯉꯥꯛꯇꯅꯤ꯫ ꯅꯪꯒ ꯃꯣꯏꯒ ꯃꯥꯟꯅꯕꯗꯤ ꯌꯥꯔꯣꯏ꯫ ꯀꯔꯤꯒꯨꯝꯕ ꯃꯤꯑꯣꯏ ꯑꯃ ꯍꯦꯛꯇꯅ ꯃꯈꯣꯏꯕꯨ ꯎꯈꯤꯕꯗ ꯃꯣꯏꯒꯤꯗꯤ ꯑꯀꯥꯏꯕ ꯂꯩꯇꯦ꯫ ꯑꯗꯨꯕꯨ ꯅꯪꯗꯤ ꯌꯥꯔꯣꯏ꯫ ꯊꯨꯒꯥꯏꯗꯨꯅ ꯃꯥꯡꯍꯟ ꯇꯥꯛꯍꯟꯁꯤ ꯍꯥꯏꯕꯁꯤ ꯁꯥꯍꯦꯕꯁꯤꯡꯒꯤ ꯌꯨꯝꯅꯤ꯫ ꯌꯨꯝꯗꯨꯗ ꯅꯨꯄꯤ ꯑꯉꯥꯡ ꯂꯩꯔꯝꯒꯅꯤ꯫ ꯁꯥꯍꯦꯕꯁꯤꯡꯒꯤ ꯅꯨꯄꯤ ꯑꯣꯏꯔꯁꯨ ꯅꯨꯄꯤ ꯑꯉꯥꯡꯗ ꯑꯩꯈꯣꯏꯒꯤ ꯃꯤ ꯑꯃꯠꯇꯅ ꯈꯨꯠ ꯊꯥꯕ ꯌꯥꯔꯣꯏ꯫ ꯑꯗꯨꯒꯨꯝꯕ ꯃꯔꯝ ꯑꯃ ꯂꯩ ꯍꯥꯏꯕ ꯅꯪ ꯀꯔꯤꯒꯤ ꯀꯥꯎꯔꯤꯅꯣ? ꯅꯨꯄꯤ ꯑꯉꯥꯡꯁꯤꯡꯗꯨꯒꯤ ꯃꯆꯤꯟꯗꯒꯤ ꯅꯪꯒꯤ ꯃꯤꯡ ꯍꯦꯛ ꯊꯣꯛꯈꯤꯕꯗ ꯅꯪ ꯀꯔꯤ ꯑꯣꯏꯅꯤ ꯈꯪꯗꯕ꯭ꯔꯥ?" ꯃꯇꯧꯗꯨꯗ ꯔꯣꯕꯔꯠ ꯃꯄꯨꯛꯅꯤꯡ ꯍꯥꯏꯐꯦꯠ ꯅꯨꯡꯁꯤ꯫ ꯃꯩꯔꯥꯕꯁꯤ ꯋꯥ ꯉꯥꯡꯕ ꯍꯩꯒꯟꯗꯦ꯫ ꯃꯥꯒꯤ ꯄꯨꯟꯁꯤꯗ ꯈ꯭ꯋꯥꯏꯗꯒꯤ ꯃꯔꯨ ꯑꯣꯏꯕ ꯃꯤꯁꯤꯡꯗꯨꯗ ꯀꯔꯤ ꯋꯥꯍꯩ ꯍꯥꯏꯒꯅꯤ ꯍꯥꯏꯕ ꯃꯍꯥꯛ ꯈꯪꯗꯦ꯫ ꯑꯗꯨꯕꯨ ꯇꯧꯊꯣꯔꯛꯄ ꯃꯇꯧꯁꯤꯡꯅ ꯄꯨꯛꯅꯤꯡꯕꯨ ꯍꯦꯛ ꯍꯦꯛ ꯅꯨꯡꯁꯤꯍꯟꯕ ꯑꯉꯥꯎꯕ ꯃꯔꯨꯞ ꯑꯗꯨꯒꯤ ꯃꯇꯧ ꯎꯕꯗ ꯔꯣꯕꯔꯠ ꯅꯣꯛꯇꯕꯁꯨ ꯉꯝꯗꯦ꯫ ꯄꯨꯝꯅꯃꯛ ꯑꯗꯣ ꯇꯨꯡꯃꯥꯡ ꯌꯦꯡꯂꯒ ꯑꯣꯏꯅꯤꯡꯕ ꯑꯣꯏꯔꯁꯅꯨ ꯍꯥꯏꯕ ꯋꯥꯈꯜꯗꯨꯒ ꯂꯣꯏꯅꯅꯅꯤ ꯑꯩꯅ ꯉꯁꯤ ꯆꯠꯀꯗꯧꯔꯤꯕ꯫ ꯉꯁꯤ ꯑꯩꯈꯣꯏꯅ ꯃꯥꯡꯍꯟꯒꯗꯧꯔꯤꯕ ꯌꯨꯝ ꯑꯁꯦ ꯃꯔꯨ ꯑꯣꯏꯅ ꯇꯦꯂꯤꯒ꯭ꯔꯥꯝ ꯑꯣꯐꯤꯁꯀꯤ HO ꯁꯥꯍꯦꯕꯀꯤ ꯌꯨꯝ ꯌꯥꯎꯔꯤ꯫ ꯕ꯭ꯔꯤꯇꯤꯁꯁꯤꯡꯗ ꯂꯥꯛꯄ ꯇꯦꯂꯤꯒ꯭ꯔꯥꯝꯒꯤ ꯑꯔꯣꯟ ꯑꯊꯨꯞ ꯄꯨꯝꯕ ꯃꯉꯣꯟꯗ ꯂꯣꯏꯅ ꯂꯩꯔꯝꯒꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯃꯐꯝꯁꯤꯗ ꯂꯩꯔꯤꯕ ꯃꯈꯣꯏꯗ ꯃꯄꯥꯟꯗꯒꯤ ꯇꯦꯂꯤꯒ꯭ꯔꯥꯝ ꯊꯥꯔꯛꯂꯗꯤ ꯃꯥꯒꯤ ꯃꯥꯒꯤ ꯃꯤꯡꯗ ꯁꯣꯏꯗꯅ ꯂꯥꯛꯂꯝꯒꯅꯤ꯫ ꯁꯛ ꯂꯣꯠꯇꯨꯅ ꯂꯩꯔꯤꯕ ꯕ꯭ꯔꯤꯇꯤꯁ ꯅꯨꯄꯤꯁꯤꯒꯤ ꯃꯃꯤꯡꯇ ꯑꯣꯏꯔꯕꯁꯨ ꯈꯪꯗꯣꯛꯅꯕ ꯑꯩ ꯆꯠꯇꯕ ꯌꯥꯗꯕꯅꯤ꯫ ꯃꯗꯨꯒꯨꯝꯕ ꯑꯀꯨꯞꯄꯁꯤꯡꯁꯤꯗꯤ ꯃꯈꯣꯏꯅ ꯈꯪꯂꯣꯏ꯫ ꯑꯗꯨꯅꯅꯤ ꯑꯩ ꯌꯥꯎꯅ ꯆꯠꯀꯦ ꯍꯥꯏꯔꯤꯁꯦ꯫ ꯅꯪ ꯑꯩꯕꯨ ꯈꯥꯝꯒꯅꯨ꯫ ꯅꯪꯅ ꯍꯥꯏꯕ ꯆꯨꯝꯃꯤ, ꯔꯣꯕꯔꯠ꯫ ꯑꯗꯨꯕꯨ ꯃꯐꯝꯁꯤ ꯑꯆꯤꯛꯄ ꯈꯨꯡꯒꯪ, ꯑꯔꯥꯞꯄꯗ ꯂꯩꯕ ꯁꯥꯍꯦꯕꯁꯤꯡꯒꯤ ꯌꯨꯝ ꯅꯠꯇꯦ꯫ ꯃꯈꯣꯏꯒꯤ ꯌꯨꯝꯁꯤꯡꯗꯨꯗ ꯂꯩꯔꯤꯕ ꯑꯩꯈꯣꯏꯒꯤ ꯃꯤꯁꯤꯡꯗꯨꯒ ꯃꯥꯟꯅꯔꯒ ꯇꯨꯃꯤꯟꯅ ꯊꯣꯡ ꯍꯥꯡꯗꯨꯅ ꯇꯧꯒꯗꯕ ꯊꯕꯛꯅꯤ꯫ ꯑꯗꯨꯃꯛꯄꯨ ꯂꯥꯏꯕꯛ ꯊꯤꯗꯨꯅ ꯋꯥ ꯋꯥ ꯂꯥꯎꯅꯔꯛꯂꯗꯤ ꯃꯅꯥꯛꯇ ꯂꯩꯔꯝꯕ ꯁꯤꯐꯥꯏꯁꯤꯡ ꯍꯨꯞꯆꯤꯜꯂꯛꯀꯅꯤ꯫ ꯃꯗꯨꯗ ꯅꯈꯣꯏ ꯆꯦꯟꯐꯝ ꯂꯩꯔꯣꯏ꯫ ꯃꯗꯨ ꯇꯧꯗꯅꯕ ꯁꯤꯟꯕ ꯇꯥꯔꯦꯗꯅ꯫ ꯑꯩꯒꯤ ꯊꯋꯥꯏ ꯃꯆꯥꯁꯤꯃ ꯃꯥꯡꯖꯔꯕꯁꯨ ꯀꯜꯂꯤ ꯍꯥꯏꯅꯔꯤꯕ ꯁꯥꯍꯦꯕ ꯈꯔꯕꯨꯗꯤ ꯃꯥꯡꯍꯜꯂꯝꯒꯗꯧꯔꯦꯗꯅ꯫ ꯂꯥꯟ ꯆꯪꯕꯗ ꯁꯤꯕꯒꯤ ꯋꯥꯈꯜ ꯈꯟꯅꯗꯕꯅꯤ꯫ ꯉꯝꯗꯨꯅ ꯂꯥꯛꯀꯦ ꯍꯥꯏꯕꯒꯤ ꯋꯥꯈꯜꯗꯨꯒ ꯆꯠꯀꯗꯕꯅꯤ꯫ ꯅꯪꯒꯤꯗꯨ ꯌꯥꯝ ꯁꯣꯏꯔꯦ꯫ ꯅꯪꯅ ꯑꯗꯨꯝꯕ ꯋꯥꯈꯜꯗꯨ ꯂꯣꯏꯅꯗꯨꯅ ꯆꯠꯈ꯭ꯔꯕꯗꯤ ꯃꯣꯔꯥꯝꯕ ꯏꯕꯥꯅꯤꯁꯨ ꯏꯟꯅꯔꯛꯎ ꯍꯥꯏꯕ꯭ꯔꯥ? ꯔꯣꯕꯔꯠ ꯅꯣꯡꯃꯤ ꯅꯣꯡꯃꯤ ꯆꯪꯁꯤꯜꯂꯛꯂꯒ ꯃꯩꯔꯥꯕꯒ ꯃꯥꯌꯣꯛꯅꯅ ꯐꯝꯃꯤ꯫ ꯅꯪ ꯌꯥꯗꯦ꯫ ꯅꯪ ꯆꯠꯄ ꯌꯥꯔꯣꯏ, ꯃꯩꯔꯥꯕ꯫ ꯁꯅꯥꯗꯨ ꯅꯤꯡꯊꯤꯖꯅ ꯁꯦꯟꯅꯕꯤꯌꯨ꯫ ꯑꯉꯥꯡ ꯑꯗꯨꯒꯤꯅꯤ ꯍꯥꯏꯕꯗ ꯗꯗꯧ ꯃꯦꯟꯖꯣꯔ ꯅꯠꯇꯅ ꯀꯅꯥꯁꯨ ꯂꯩꯔꯝꯗꯕꯅꯤ꯫ ꯅꯪꯕꯨ ꯎꯈ꯭ꯔꯕ꯭ꯔꯥ? ꯅꯣꯡꯃꯇ ꯕꯕꯥ ꯅꯟꯗꯔꯥꯖꯅ ꯃꯆꯥꯕꯨ ꯅꯣꯛꯇꯨꯅ ꯋꯥꯔꯤ ꯁꯥꯕꯤꯕ, ꯃꯆꯥ ꯑꯃꯒꯨꯝ ꯂꯣꯏꯅꯕꯤꯕ꯫ ꯃꯩꯔꯥꯕ ꯔꯣꯕꯔꯠꯇ ꯃꯨꯟꯅ ꯌꯦꯡꯂꯛꯏ꯫ ꯆꯠꯂꯝꯗꯥꯏꯗ ꯑꯇꯣꯞꯄ ꯑꯍꯦꯟꯕ ꯋꯥꯈꯜ ꯌꯥꯝ ꯈꯟꯖꯤꯟꯒꯅꯨ꯫ ꯅꯁꯥ ꯈꯛꯇꯒꯤ ꯈꯟꯒꯗꯕ ꯃꯇꯝꯅꯤ꯫ ꯈꯟꯗꯦ, ꯑꯗꯨꯕꯨ ꯑꯩꯅ ꯍꯥꯏꯅꯤꯡꯕꯗꯣ ꯍꯥꯏꯕꯅꯤ꯫ ꯁꯅꯥꯅ ꯍꯧꯖꯤꯛ ꯈ꯭ꯋꯥꯏꯗꯒꯤ ꯌꯦꯡꯅꯤꯡꯂꯝꯒꯗꯕ ꯃꯤꯁꯦ ꯅꯪꯅꯤ꯫ ꯃꯃꯤꯠꯇꯒꯤ ꯃꯄꯤ ꯀꯪꯗꯅ ꯃꯄꯨꯔꯣꯏꯕꯒꯤ ꯃꯥꯏꯀꯩ ꯌꯦꯡꯂꯤꯕ ꯅꯨꯄꯤ ꯀꯌꯥꯒꯤ ꯄꯤꯔꯥꯡ ꯇꯩꯊꯣꯛꯄꯤꯒꯅꯤ ꯍꯥꯏꯅ ꯂꯩꯔꯤꯕ ꯅꯍꯥꯛꯅ ꯅꯁꯥꯃꯛꯀꯤ ꯂꯣꯏꯅꯕꯤꯕꯨ ꯄꯤ ꯇꯥꯍꯜꯂꯒ ꯅꯪꯒꯤ ꯃꯥꯏꯀꯩ ꯌꯦꯡꯍꯟꯒꯅꯨ꯫ ꯅꯪ ꯌꯥꯎꯕ ꯌꯥꯔꯣꯏ꯫ ꯍꯨꯔꯥꯟꯕꯁꯨ ꯃꯥꯒꯤ ꯃꯇꯝ ꯂꯥꯛꯂꯒ ꯌꯥꯎꯖꯁꯅꯨ꯫ ꯉꯁꯤꯒꯤꯗꯤ ꯅꯣꯏ ꯑꯅꯤ ꯂꯩꯍꯧꯔꯣ꯫" ꯐꯅ ꯍꯥꯏꯗꯨꯅꯁꯨ ꯔꯣꯕꯔꯠꯅ ꯉꯝꯗꯨꯅ ꯆꯠꯄꯗ ꯇꯥꯔꯦ꯫ ꯍꯦꯛꯇ ꯇꯔꯥꯏ ꯇꯔꯥꯏ ꯆꯪꯗꯨꯅ ꯊꯣꯛ ꯂꯣꯏꯁꯤꯜꯂꯝꯕ ꯌꯥꯕ ꯊꯕꯛ ꯅꯠꯇꯦ꯫ ꯑꯐꯕ ꯈꯨꯠꯂꯥꯏ ꯄꯥꯏꯕ ꯑꯗꯨꯅꯁꯨ ꯊꯧꯅꯥ ꯑꯃꯗꯤ ꯑꯣꯏꯔꯤ꯫ ꯂꯣꯏꯅ ꯂꯣꯏꯅꯅ ꯌꯨꯝꯁꯤꯡꯗꯨꯗ ꯂꯩꯕ ꯁꯥꯍꯦꯕꯁꯤꯡꯒꯤ ꯑꯅꯤꯁꯨꯕ ꯅꯨꯄꯤꯗ ꯌꯥꯎꯔꯤꯕ ꯃꯩꯇꯩ ꯅꯨꯄꯤꯁꯤꯡ ꯑꯗꯨꯒꯤ ꯃꯇꯦꯡꯅ ꯃꯈꯣꯏ ꯏꯔꯥꯏ ꯂꯥꯏꯅ ꯆꯪꯒꯗꯧꯔꯤ꯫ ꯁꯦꯅꯨꯗꯤ ꯑꯋꯥꯕ ꯑꯣꯏꯔꯦ꯫ ꯃꯥꯒꯤ ꯏꯕꯦꯝꯃ ꯁꯅꯥꯗꯣ ꯉꯔꯥꯡꯗꯒꯤ ꯃꯤꯀꯨꯞ ꯑꯃ ꯐꯥꯎꯕ ꯇꯨꯝꯂꯛꯇ꯭ꯔꯦ꯫ ꯆꯈꯥꯎꯗ ꯆꯥꯛ ꯃꯔꯨ ꯑꯃ ꯐꯥꯎꯕ ꯇꯥꯗ꯭ꯔꯦ꯫ ꯌꯥꯁ꯭ꯀꯣꯜ ꯄꯣꯛꯄꯗꯤ ꯃꯟꯗꯤꯡꯕ ꯑꯝꯇ ꯂꯥꯛꯇꯦ꯫ ꯃꯔꯨꯞ ꯑꯗꯨꯅ ꯑꯁꯤꯕꯒꯨꯝ ꯌꯥꯇꯥꯗꯨꯅ ꯂꯩꯈꯤꯕꯗꯣ ꯌꯦꯡꯕꯒꯤ ꯄꯥꯡꯒꯜ ꯂꯩꯔꯣꯏꯗꯕꯅ ꯂꯥꯛꯇꯕꯅꯤ꯫ ꯃꯥꯅ ꯃꯟꯗꯤꯡꯕꯝꯗ ꯆꯪꯕꯗꯤ ꯃꯔꯨꯞ ꯑꯗꯨ ꯂꯩꯕꯒꯤꯅꯤ꯫ ꯑꯗꯨꯕꯨ ꯍꯧꯖꯤꯛꯇꯤ ꯑꯊꯤꯕ ꯐꯖꯕ ꯄꯨꯝꯅꯃꯛ ꯄꯨꯊꯣꯛꯇꯨꯅ ꯑꯋꯥ ꯅꯨꯡꯉꯥꯏ ꯇꯥꯟꯅꯔꯤꯕ ꯃꯔꯨꯞ ꯑꯗꯨꯅ ꯃꯥꯅ ꯉꯥꯡꯕ ꯈꯨꯝꯗꯤ ꯈꯨꯝꯅꯤꯡ, ꯈꯨꯝꯕꯗꯤ ꯉꯝꯗ, ꯃꯄꯤ ꯇꯃꯛ ꯇꯥꯗꯨꯅ ꯂꯩꯒꯗꯕ ꯁꯛꯐꯝ ꯑꯗꯣ ꯎꯕ ꯄꯥꯝꯗꯕꯅ ꯌꯥꯁ꯭ꯀꯣꯜ ꯄꯣꯛꯄ ꯂꯥꯛꯇꯕꯅꯤ꯫ ꯁꯨꯗꯦꯁꯅꯥꯗꯤ ꯌꯧꯁꯤꯜꯂꯛꯏ꯫ ꯃꯃꯧꯕꯨ ꯆꯥꯛ ꯄꯤꯖꯅꯕ, ꯄꯣꯊꯥꯅꯕ ꯍꯟꯖꯤꯟ ꯍꯟꯖꯤꯟ ꯊꯦꯝꯂꯝꯃꯤ꯫ ꯃꯥꯁꯨ ꯃꯟꯗꯤꯡꯕꯝꯗ ꯂꯩꯗꯨꯅ ꯃꯃꯧꯕꯨ ꯁꯦꯟꯅꯅꯤꯡꯕꯅꯤ꯫ ꯑꯗꯨꯕꯨ ꯁꯥꯍꯦꯕꯀꯤ ꯆꯥꯛꯈꯨꯝꯒ ꯑꯝꯍꯥ ꯑꯣꯏꯔꯕ ꯌꯨꯝ ꯑꯗꯨꯗ ꯃꯃꯧꯕꯨ ꯐꯅ ꯅꯨꯡꯁꯤꯔꯕꯁꯨ ꯂꯦꯛꯇꯨꯅ ꯆꯥꯗꯨꯅ ꯂꯩꯕꯗꯤ ꯁꯨꯗꯦꯁꯅꯥꯒꯤ ꯃꯣꯠꯅ ꯌꯥꯗꯦ꯫ ꯐꯅ ꯀꯟꯅ ꯊꯦꯝꯂꯝꯂꯒ ꯁꯨꯗꯦ ꯆꯠꯈ꯭ꯔꯦ꯫ ꯅꯨꯃꯤꯠ ꯇꯥꯁꯤꯟꯈꯤꯗꯨꯅ ꯏꯃꯝ ꯃꯝꯁꯤꯟꯈ꯭ꯔꯕ ꯈꯪꯍꯧꯗꯕ ꯅꯤꯡꯊꯝꯒꯤ ꯃꯇꯝ ꯑꯗꯨꯅ ꯅꯪꯍꯧꯔꯣꯏ ꯃꯇꯥꯒꯨꯝ ꯊꯥꯡꯕ ꯒꯥꯔꯤꯒꯤ ꯀꯇꯥꯒꯤ ꯈꯣꯡꯊꯥꯡꯗ ꯅꯨꯃꯤꯗꯥꯡꯗꯨ ꯐꯅꯗꯤ ꯍꯧꯖꯤꯟꯈ꯭ꯔꯦ꯫ ꯃꯦꯟꯖꯣꯔꯒꯤ ꯐꯃꯨꯡ ꯃꯅꯥꯛꯇ ꯐꯝꯂꯒ ꯍꯤꯗꯥꯛ ꯀꯥꯞꯂꯤꯕ ꯃꯄꯨꯒꯤ ꯃꯈꯨꯠꯇꯣ ꯐꯤ ꯑꯃꯣꯟꯕ ꯑꯃꯅ ꯇꯞꯅ ꯇꯞꯅ ꯅꯥꯟꯊꯣꯛꯄꯤ꯫ ꯇꯥꯟꯖꯥ ꯑꯗꯨꯗ ꯁꯦꯅꯨ ꯂꯦꯝꯕꯤ ꯇꯞꯅ ꯆꯪꯁꯤꯟꯗꯨꯅ ꯍꯥꯏꯔꯛꯏ, "ꯁꯅꯥ ꯏꯕꯦꯝꯃ, ꯉꯥꯏꯍꯥꯛꯇꯪꯗꯤ ꯄꯣꯊꯥꯕꯤꯌꯨ, ꯀꯩꯗꯧꯕꯒꯦ? ꯗꯗꯧꯁꯦ ꯑꯩ ꯌꯦꯡꯖꯍꯧꯒꯦ꯫" ꯈꯣꯟꯖꯦꯜ ꯑꯗꯨꯗ ꯁꯅꯥ ꯏꯕꯦꯝꯃ ꯇꯞꯅ ꯂꯩꯊꯣꯛꯇꯨꯅ ꯌꯦꯡꯂꯛꯏ꯫ "ꯁꯦꯅꯨ, ꯄꯨꯡꯁꯨ ꯑꯥ ꯌꯧꯔꯝꯂꯅꯤ, ꯅꯪꯕꯨ ꯊꯦꯡꯗ꯭ꯔꯤꯕ꯭ꯔꯥ?" "ꯑꯩꯒꯤ ꯋꯥꯕꯤꯈꯤꯅꯨ ꯑꯝꯇ, ꯏꯃꯥ ꯂꯥꯛꯂꯝꯃꯤ꯫ ꯃꯇꯝ ꯈꯔꯗꯤ ꯑꯍꯤꯡꯁꯨ ꯁꯤꯗ ꯂꯩꯔꯒꯦ ꯍꯥꯏꯖꯈ꯭ꯔꯕꯅꯤ꯫ ꯑꯩꯒꯤ ꯊꯣꯏꯅ ꯈꯟꯕꯤꯒꯅꯨ꯫ ꯏꯕꯦꯝꯃ ꯁꯅꯥꯗꯣ ꯐꯤ ꯑꯃꯨꯛꯇ ꯍꯣꯡꯕꯤꯔꯨꯁꯣ꯫ ꯏꯃꯣꯠ ꯃꯣꯠꯂꯤꯕꯗꯣ ꯁꯦꯠꯄ ꯍꯩꯅꯔꯝꯂꯔꯣꯏ꯫" ꯍꯧꯖꯤꯛꯇ ꯂꯥꯏꯖꯗꯣ ꯃꯁꯥꯗꯣ ꯌꯦꯡꯖꯔꯛꯏ ꯃꯁꯥꯗ꯫ ꯍꯥꯏꯕꯒ ꯇꯧꯕꯒ ꯁꯦꯠꯂꯤꯕ ꯐꯤꯔꯣꯜꯗꯣ ꯉꯔꯥꯡꯗꯒꯤ ꯁꯤꯜꯂꯝꯗ꯭ꯔꯤ꯫ ꯁꯥ ꯆꯥꯗꯨꯅ ꯑꯪꯒ꯭ꯔꯦꯖꯀꯤ ꯆꯠꯅꯕꯤ ꯌꯣꯛꯂꯕꯁꯨ ꯏꯕꯦꯝꯃ ꯁꯅꯥ ꯃꯁꯥ ꯌꯥꯝꯅ ꯅꯥꯜꯂꯤ꯫ ꯑꯃꯣꯠꯄ ꯏꯁꯤꯡ ꯊꯛꯇꯦ꯫ ꯃꯅꯥ ꯃꯁꯤꯡ ꯍꯟꯖꯤꯟ ꯍꯟꯖꯤꯟ ꯆꯥꯝꯗꯨꯅ ꯆꯥꯏ꯫ ꯂꯩꯈꯣꯝ ꯃꯆꯦꯠ ꯑꯃ ꯄꯛꯄ ꯄꯥꯇ꯭ꯔꯗ ꯍꯥꯞꯄ ꯏꯁꯤꯡ ꯃꯃꯤꯠꯅ ꯐꯥꯎ ꯌꯦꯡꯗꯦ꯫ ꯑꯃꯨꯛ ꯁꯦꯠꯈ꯭ꯔꯤꯕ ꯐꯤꯔꯣꯜ ꯁꯨꯗ꯭ꯔꯕꯗꯤ ꯑꯅꯤꯔꯛ ꯍꯟꯅ ꯁꯦꯠꯇꯦ꯫ ꯆꯥꯛ ꯆꯥꯗ꯭ꯔꯕꯁꯨ ꯇꯨꯝꯗ꯭ꯔꯕꯁꯨ ꯃꯐꯤꯗꯨꯃꯗꯤ ꯍꯣꯡꯂꯨꯒꯦ ꯈꯟꯅ ꯁꯅꯥ ꯏꯕꯦꯝꯃꯗꯣ ꯃꯦꯟꯗ꯭ꯔꯣꯔꯒꯤ ꯀꯥꯗꯒꯤ ꯆꯨꯝꯗ꯭ꯔꯤꯡ ꯊꯣꯔꯛꯂꯦ꯫ ꯁꯦꯅꯨꯅ ꯁꯦꯕꯥ ꯃꯈꯥ ꯆꯠꯊꯍꯧꯏ꯫ ꯀꯞꯄ ꯆꯣꯛꯊꯔꯕ꯭ꯔꯥ ꯈꯪꯗꯦ, ꯏꯕꯦꯝꯃ ꯁꯅꯥꯗꯣ ꯀꯞꯈꯤꯗ꯭ꯔꯦ꯫ ꯋꯥꯈꯜꯗ ꯃꯪꯗꯨꯅ ꯆꯪꯂꯛꯏ ꯃꯥꯒꯤ ꯀꯥꯗ꯫ ꯇꯞꯅ ꯆꯪꯁꯤꯜꯂꯛꯇꯨꯅ ꯊꯣꯡꯗꯨ ꯇꯞꯅ ꯂꯣꯟꯁꯤꯜꯂꯒ ꯊꯣꯡꯖꯤꯜꯗ ꯂꯦꯞꯄꯤ꯫ ꯉꯥꯊꯗꯨꯅ ꯐꯅ ꯀꯨꯏꯅ ꯂꯦꯞꯄꯤ꯫ ꯍꯥꯏꯐꯝ ꯇꯧꯐꯝ ꯈꯪꯗꯕꯒꯤ ꯁꯣꯔ ꯑꯃ ꯇꯞꯅ ꯍꯣꯟꯊꯔꯝꯂꯒ ꯃꯃꯥꯏ ꯑꯗꯣ ꯅꯣꯟꯈꯠꯂꯛꯄꯅꯤ꯫ ꯑꯗꯨꯕꯨ ꯐꯃꯨꯡꯗ ꯐꯝꯂꯒ ꯃꯥꯕꯨ ꯌꯦꯡꯂꯝꯕ ꯅꯨꯄꯥ ꯑꯗꯨ ꯎꯕꯗ ꯁꯅꯥ ꯏꯕꯦꯝꯃ ꯁꯣꯜꯂꯤ ꯁꯣꯜꯂꯤ ꯆꯣꯡꯂꯝꯕ ꯃꯤꯍꯨꯜꯗꯣ ꯈꯪꯆꯣꯡ ꯆꯣꯡꯈꯤ꯫ ꯃꯍꯧꯁꯥꯒꯤ ꯏꯔꯥꯡ ꯂꯥꯡꯖꯕ, ꯃꯉꯣꯟꯗ ꯆꯪꯁꯤꯜꯂꯒ ꯈꯠꯅꯕꯗ ꯄꯪꯍꯧ ꯍꯧꯖꯕ ꯃꯥꯒꯤ ꯁꯅꯥꯒꯤ ꯃꯥꯏꯊꯣꯡ ꯑꯗꯨꯗꯤ ꯑꯣꯏꯔꯝꯗ꯭ꯔꯦ꯫ ꯌꯦꯡꯅ ꯌꯦꯡꯅ ꯐꯝꯂꯝꯕꯗꯒꯤ ꯇꯞꯅ ꯍꯧꯒꯠꯇꯨꯅ ꯆꯪꯁꯤꯜꯂꯛꯏ꯫ ꯃꯃꯥꯡꯗ ꯇꯨꯃꯤꯟ ꯂꯦꯞꯇꯨꯅ ꯍꯥꯏꯔꯛꯏ, "ꯁꯦꯅꯨꯅ ꯍꯥꯏ, ꯆꯥꯛꯁꯨ ꯉꯔꯥꯡꯗꯒꯤ ꯆꯥꯗꯦ, ꯇꯨꯝꯁꯨ ꯇꯨꯝꯗꯦ꯫ ꯑꯗꯨꯃꯥꯏꯅ ꯇꯧꯔꯗꯤ ꯅꯁꯥꯗꯣ ꯌꯥꯔꯔꯣꯏ꯫" ꯏꯕꯦꯝꯃ ꯁꯅꯥ ꯈꯨꯝꯗꯦ꯫ ꯃꯩꯔꯥꯕꯕꯨ ꯌꯦꯡꯕꯗꯃꯛ ꯌꯦꯡꯂꯤ꯫ ꯅꯨꯡꯁꯤꯕ ꯋꯥꯍꯩ ꯍꯥꯏꯗꯨꯅ ꯊꯦꯝꯕꯗꯤ ꯍꯩꯇꯦ꯫ ꯊꯦꯝꯕꯗꯤ ꯌꯥꯝ ꯊꯦꯝꯅꯤꯡꯕꯅꯤ ꯃꯥꯕꯨ꯫ ꯅꯨꯄꯤꯗꯨꯅ ꯇꯨꯃꯤꯟ ꯂꯩꯈꯤꯕꯗ ꯑꯃꯨꯛ ꯇꯞꯅ ꯍꯥꯏꯔꯛꯏ, "ꯆꯥꯛꯇꯣ ꯑꯩꯒ ꯆꯥꯁꯤ꯫ ꯑꯩ ꯆꯥꯛ ꯂꯧꯔꯨꯒꯦ꯫ ꯅꯪꯅ ꯁꯣꯜꯂꯗꯤ ꯗꯗꯧꯒꯤ ꯁꯦꯕꯥꯗꯤ ꯀꯅꯥꯅ ꯇꯧꯅꯤ? ꯑꯩꯅ ꯍꯥꯏꯕ ꯏꯜꯂꯨ, ꯑꯩꯒ ꯆꯥꯛ ꯆꯥꯁꯤ꯫" ꯁꯤ ꯍꯥꯏꯗꯨꯅ ꯃꯩꯔꯥꯕ ꯆꯥꯛꯈꯨꯝ ꯆꯠꯈꯤ ꯃꯇꯥꯒꯨꯝ ꯆꯠꯈꯤꯒꯦ ꯇꯧꯏ꯫ ꯃꯁꯥꯗꯨ ꯐꯦꯠ ꯂꯩꯊꯣꯛꯈꯤꯕꯒ ꯏꯕꯦꯝꯃ ꯁꯅꯥꯒꯤ ꯇꯅꯧ ꯇꯅꯧꯕ ꯃꯈꯨꯠꯇꯨꯅ ꯃꯥꯕꯨ ꯇꯥꯞ ꯐꯥꯔꯛꯏ꯫ ꯆꯞ ꯂꯦꯞꯇꯨꯅ ꯌꯦꯡꯂꯛꯏ꯫ ꯅꯨꯄꯤꯗꯣ ꯃꯥꯕꯨ ꯌꯦꯡꯂꯝꯗꯦ꯫ ꯃꯃꯥꯏꯗꯨ ꯅꯣꯟꯊꯔꯒ ꯍꯥꯏꯔꯛꯏ꯫ ꯈꯣꯟꯖꯦꯜ ꯑꯗꯣ ꯅꯤꯛꯇꯨꯅ, ꯃꯥꯒꯤ ꯈꯨꯠ ꯑꯗꯣ ꯆꯦꯠꯅ ꯄꯥꯏꯁꯤꯟꯗꯨꯅ, "ꯌꯥꯝꯕꯨꯡ, ꯑꯩꯈꯣꯏ ꯗꯗꯧꯁꯤ ꯑꯩꯅ ꯀꯧꯕ ꯈꯨꯝꯈꯤꯗ꯭ꯔꯦ꯫ ꯑꯩꯅ ꯆꯥꯛ ꯆꯥꯁꯤ ꯍꯥꯏꯕꯗꯁꯨ ꯍꯔꯥꯎ ꯍꯔꯥꯎ ꯌꯥꯈꯤꯗ꯭ꯔꯦ꯫ ꯍꯟꯗꯣꯛꯂꯝꯕ ꯃꯁꯥꯗꯣ ꯇꯞꯅ ꯆꯪꯁꯤꯜꯂꯛꯏ ꯃꯩꯔꯥꯕ꯫ ꯏꯕꯦꯝꯃ ꯁꯅꯥꯁꯨ ꯊꯤꯡꯂꯝꯕ ꯃꯄꯤꯗꯣ ꯇꯨꯞ ꯇꯨꯞ ꯇꯥꯔꯛꯇꯨꯅ ꯅꯨꯡꯉꯤꯛꯅꯅ ꯍꯥꯏꯔꯛꯏ, "ꯃꯥꯅ ꯆꯩꯕꯗ ꯆꯤꯟ ꯈꯨꯝꯃꯤ ꯍꯥꯏꯗꯨꯅ ꯑꯩꯕꯨ ꯋꯥꯔꯧꯔꯝ ꯃꯥꯜꯂꯦ꯫ ꯍꯥꯏꯕ ꯏꯟꯗꯕ ꯃꯁꯨꯒꯤ ꯅꯤꯡꯉꯥꯏꯗ ꯋꯥꯔ ꯃꯥꯜꯂꯦ ꯗꯥꯗꯧꯁꯦ꯫ ꯑꯩꯅ ꯀꯧꯕ ꯈꯨꯝꯈꯤꯗ꯭ꯔꯦ꯫" "ꯁꯅꯥ, ꯅꯪ ꯑꯗꯨꯃꯥꯏꯅ ꯇꯧꯒꯅꯨ, ꯑꯩ ꯂꯩꯐꯝ ꯈꯪꯗꯦ꯫" ꯏꯇꯞ ꯇꯞꯅ ꯍꯥꯏꯔꯛꯄ ꯋꯥꯍꯩꯗꯨꯅ ꯃꯥꯕꯨ ꯍꯦꯟꯅ ꯃꯄꯨꯛꯅꯤꯡ ꯅꯨꯡꯁꯤꯍꯟꯈ꯭ꯔꯦ꯫ ꯄꯤꯅ ꯊꯨꯝꯂꯕ ꯃꯃꯤꯠꯅ ꯃꯩꯔꯥꯕꯕꯨ ꯇꯞꯅ ꯌꯦꯡꯂꯛꯇꯨꯅ ꯍꯪꯉꯤ, "ꯑꯩ ꯀꯅꯥꯒ ꯂꯩꯒꯅꯤ? ꯀꯅꯥꯗ ꯑꯩꯒꯤ ꯄꯦꯟꯗꯕ ꯍꯥꯏꯒꯅꯤ? ꯅꯪꯒꯤꯗꯃꯛ ꯑꯩ ꯂꯩꯔꯤ ꯍꯥꯏꯅ ꯀꯅꯥꯅ ꯏꯃꯥꯡꯗ ꯂꯦꯞꯀꯅꯤ? ꯑꯩ ꯀꯅꯥꯗ ꯀꯦꯗꯣꯏꯅꯣ ꯌꯥꯝꯕꯨꯡ? ꯑꯩ ꯀꯅꯥꯗ ꯅꯤꯡꯉꯥꯏ ꯇꯧꯗꯣꯏꯅꯣ?" ꯁꯣꯟꯊꯔꯛꯄ ꯊꯃꯣꯏꯅ, ꯁꯣꯟꯊꯔꯛꯄ ꯋꯥꯈꯜꯅ ꯃꯥꯂꯝꯆꯠꯁꯨ ꯌꯦꯡꯈꯤꯗ꯭ꯔꯦ, ꯇꯨꯡꯂꯝꯆꯠꯁꯨ ꯈꯜꯂꯨꯗ꯭ꯔꯦ꯫ ꯃꯤꯀꯨꯞ ꯑꯗꯨꯗ ꯁꯦꯝꯂꯛꯄ ꯅꯨꯡꯁꯤꯕꯒꯤ ꯊꯧꯔꯤꯅ ꯃꯁꯥ ꯄꯨꯝꯅꯃꯛ ꯆꯦꯠꯅ ꯄꯨꯟꯁꯤꯟꯈꯤꯗꯨꯅ ꯃꯥꯕꯨ ꯐꯥꯔꯤꯕ ꯃꯈꯨꯠ ꯑꯗꯣ ꯈꯪꯆꯤꯡ ꯆꯤꯡꯁꯤꯜꯂꯒ ꯌꯥꯝꯅ ꯆꯦꯠꯅ ꯀꯣꯟꯁꯤꯜꯂꯤ꯫ ꯃꯤꯀꯨꯞ ꯑꯁꯤ ꯈꯛꯇꯗ ꯊꯃꯣꯏꯒꯤ ꯑꯏꯪꯕ ꯀꯣꯛꯂꯕꯒꯨꯝ ꯃꯩꯔꯥꯕ ꯃꯃꯤꯠ ꯇꯞꯅ ꯎꯏꯁꯤꯜꯂꯒ ꯍꯥꯏꯔꯛꯏ, "ꯌꯥꯝꯕꯨꯡ ꯂꯩꯔꯤ ꯁꯅꯥ, ꯅꯪꯒꯤꯗꯃꯛ ꯑꯩ ꯂꯩꯔꯤ꯫ ꯅꯪꯅ ꯅꯤꯡꯉꯥꯏ ꯇꯧꯅꯕ, ꯅꯪꯒꯤ ꯑꯄꯥꯝꯕ ꯄꯤꯅꯕ ꯅꯃꯥꯡꯗ ꯑꯩ ꯂꯦꯞꯂꯤ, ꯅꯅꯥꯛꯇ ꯑꯩ ꯂꯩꯔꯤ꯫ ꯅꯪ ꯀꯞꯀꯅꯨ꯫ ꯅꯪꯅ ꯀꯞꯄꯗꯣ ꯑꯩ ꯇꯥꯕ ꯉꯝꯗꯦ꯫ ꯅꯪꯒꯤꯗꯃꯛ ꯑꯩ ꯂꯩꯔꯤ꯫" ꯀꯣꯟꯁꯤꯟꯗꯨꯅ ꯊꯝꯕꯤꯔꯝꯕ ꯃꯤꯀꯨꯞꯁꯤꯗ ꯃꯥꯒꯤ ꯑꯋꯥꯕ ꯄꯨꯝꯅꯃꯛ ꯀꯣꯛꯂꯕꯒꯨꯝ ꯁꯅꯥ ꯏꯕꯦꯝꯃ ꯄꯦꯟꯅ ꯀꯞꯊꯣꯔꯛꯂꯦ꯫ ꯃꯔꯣꯜ ꯃꯔꯤ ꯊꯣꯛꯇꯅ ꯀꯞꯄ ꯌꯥꯕ ꯀꯞꯂꯤ꯫ ꯃꯩꯔꯥꯕꯒꯤ ꯊꯃꯣꯏꯗ ꯀꯣꯝ ꯇꯧꯗꯨꯅ ꯐꯨꯝꯖꯤꯟꯈ꯭ꯔꯕ ꯁꯅꯥ ꯏꯕꯦꯝꯃꯕꯨ ꯅꯨꯡꯁꯤꯕꯒꯤ ꯃꯔꯨ ꯑꯗꯣ ꯃꯥꯒꯤ ꯄꯤꯔꯥꯡ ꯑꯗꯨꯅ ꯏꯔꯤꯛ ꯑꯣꯏꯈꯤꯗꯨꯅ ꯀꯜꯂꯕ ꯃꯩꯔꯥꯕꯒꯤ ꯊꯃꯣꯏ꯫ ꯅꯨꯡꯒꯥꯏ ꯃꯊꯛꯇ ꯁꯤꯕ ꯅꯥꯏꯔꯔꯣꯏꯗꯕ ꯁꯅꯥ ꯏꯕꯦꯝꯃꯕꯨ ꯅꯨꯡꯁꯤꯕꯒꯤ ꯃꯌꯣꯜ ꯆꯣꯡꯉꯛꯂꯦ꯫ ꯃꯊꯥꯅꯨꯡꯗ ꯀꯞꯂꯤꯕ ꯑꯗꯣ ꯃꯀꯣꯛꯇ ꯇꯞꯅ ꯇꯞꯅ ꯅꯥꯟꯊꯕꯤꯔꯒ ꯊꯦꯝꯃꯤ꯫ ꯊꯦꯝꯂꯤꯕꯗꯣ ꯈꯨꯠ ꯊꯦꯛꯇꯨꯅ ꯄꯥꯔꯕꯗꯤ ꯃꯇꯝ ꯐꯅꯃꯛ ꯍꯧꯖꯤꯜꯂꯝꯂꯅꯤ꯫ ꯋꯥ ꯋꯥ ꯀꯞꯂꯝꯕ ꯏꯕꯦꯝꯃ ꯁꯅꯥꯁꯨ ꯑꯁꯨꯝ ꯑꯁꯨꯝ ꯇꯞꯊꯔꯛꯇꯨꯅ ꯃꯈꯣꯜ ꯊꯣꯛꯈꯤꯗ꯭ꯔꯦ꯫ ꯏꯅꯛ ꯅꯛꯅ ꯂꯩꯔꯝꯕꯗꯣ ꯒ꯭ꯌꯥꯟ ꯇꯥꯔꯛꯄꯗ ꯏꯀꯥꯏꯔ ꯃꯥꯜꯂꯦ꯫ ꯏꯕꯦꯝꯃ ꯁꯅꯥꯗꯣ ꯃꯣꯂꯤ ꯃꯣꯂꯤ ꯃꯁꯥꯗꯨ ꯇꯞꯅ ꯂꯥꯞꯊꯣꯛꯂꯒ ꯍꯥꯏꯔꯛꯏ, "ꯅꯪ ꯆꯥꯛ ꯆꯥꯗꯕ ꯑꯣꯏꯔꯗꯤ ꯑꯩꯒ ꯄꯨꯟꯅ ꯆꯥꯁꯤ꯫" ꯅꯨꯄꯤꯗꯨꯅ ꯈꯪꯂꯥꯞ ꯂꯥꯞꯊꯣꯛꯈꯤꯗꯨꯅ ꯏꯍꯥꯡ ꯍꯥꯡꯂꯝꯕꯗꯣ ꯋꯥꯔꯧꯒꯦ ꯇꯧꯏ꯫ ꯑꯗꯨꯕꯨ ꯋꯥꯔꯧꯕꯒꯤ ꯃꯇꯥꯡ ꯆꯥꯗ꯭ꯔꯦ ꯈꯟꯅ ꯈꯨꯝꯃꯤ, "ꯅꯪ ꯆꯥꯔꯝꯃꯣꯏ ꯈꯪꯕꯒꯤ ꯑꯩ ꯆꯥꯔꯛꯇꯕꯅꯤ꯫ ꯅꯈꯣꯏ ꯌꯨꯝꯁꯦ ꯑꯩ ꯐꯖꯅ ꯈꯪꯗꯦ꯫ ꯆꯥꯛꯈꯨꯝꯗꯨ ꯀꯗꯣꯝꯗꯅꯣ? ꯅꯁꯥ ꯁꯣꯟꯕꯒ ꯃꯈꯥꯗ ꯀꯨꯝꯃꯨꯔꯅꯨ, ꯑꯩ ꯂꯧꯕꯤꯔꯨꯔꯒꯦ꯫" "ꯌꯥꯅꯤ, ꯍꯩꯄꯥ ꯁꯥꯕꯤꯗ꯭ꯔꯁꯨ꯫ ꯃꯇꯦꯡ ꯄꯥꯡꯅꯕ ꯃꯌꯥꯝ ꯂꯩꯔꯤ꯫ ꯅꯪ ꯁꯤꯗ ꯂꯩ ꯄꯥꯎ ꯇꯥꯕꯗ ꯏꯃꯥꯁꯤꯅ ꯃꯤ ꯊꯥꯔꯛꯇꯨꯅ ꯐꯤ ꯊꯤꯜꯂꯛꯑꯝꯕꯅꯤ꯫ ꯑꯗꯨ ꯍꯣꯡꯗꯣꯛꯂꯒ ꯐꯝꯂꯝꯃꯣ꯫ ꯃꯍꯥꯖꯣꯟ, ꯅꯪꯅ ꯊꯕꯛ ꯐꯕ ꯁꯤꯟꯃꯤ ꯁꯥꯒꯅꯨ, ꯌꯦꯡꯅꯤꯡꯗꯦ꯫" ꯏꯇꯞ ꯇꯞꯅ ꯍꯥꯏꯔꯛꯂꯕꯁꯨ ꯃꯍꯧꯁꯥꯒꯤ ꯁꯅꯥ ꯏꯕꯦꯝꯃꯗꯣ ꯃꯥꯜꯂꯛꯇꯨꯅ ꯃꯩꯔꯥꯕ ꯅꯣꯛꯃꯤ ꯅꯣꯛꯃꯤ ꯇꯧꯏ꯫ ꯀꯔꯤꯒꯤꯅꯣ ꯈꯪꯗꯦ, ꯕꯦꯕꯥꯔ ꯌꯥꯎꯗꯦ ꯍꯥꯏꯗꯨꯅ ꯆꯩꯔꯝꯕꯗꯣ ꯉꯁꯤꯗꯤ ꯃꯥꯒꯤ ꯕꯦꯕꯥꯔ ꯌꯥꯎꯗꯕ ꯋꯥꯍꯩꯗꯣ ꯇꯥꯅꯤꯡꯗꯨꯅ ꯈꯧꯔꯥꯡꯅ ꯉꯥꯏꯔꯤ꯫ ꯍꯧꯖꯤꯛ ꯑꯃꯨꯛ ꯇꯥꯔꯕꯁꯤꯗꯗꯤ ꯃꯩꯔꯥꯕꯁꯨ ꯅꯣꯛꯇꯨꯅ ꯐꯥꯒꯤ ꯇꯧꯒꯦ ꯈꯜꯂꯤ꯫ ꯋꯥꯍꯩꯗꯣ ꯍꯥꯏꯒꯦ ꯈꯟꯅ ꯆꯤꯝꯕꯥꯜ ꯍꯦꯛ ꯀꯥꯡꯕꯒ ꯊꯣꯡ ꯊꯤꯟꯗꯨꯅ ꯀꯧꯔꯛꯏ, "ꯏꯕꯦꯝꯃ ꯁꯅꯥ, ꯅꯤꯡꯊꯦꯝ ꯎꯅꯒꯦ ꯍꯥꯏꯗꯨꯅ ꯃꯈꯥꯗ ꯃꯤ ꯂꯥꯛꯍꯧꯏ꯫ ꯑꯊꯨꯕꯒꯤꯅꯦ ꯍꯥꯏ꯫ ꯍꯣ ꯏꯕꯦꯝꯃ ꯁꯅꯥ꯫" ꯋꯥꯍꯩꯗꯨꯗ ꯃꯩꯔꯥꯕ ꯐꯛꯂꯥꯡꯗ ꯊꯦꯠꯂꯤꯕ ꯘꯔꯤꯗꯨꯗ ꯌꯦꯡꯂꯤ꯫ ꯇꯥꯔꯝꯂꯤꯕ ꯄꯨꯡꯗꯨ ꯎꯕꯗ ꯍꯣꯏ ꯃꯥꯏ ꯍꯥꯏꯔꯝꯗ ꯇꯥ ꯇꯥ ꯆꯠꯈ꯭ꯔꯒ ꯊꯣꯡꯗꯨ ꯍꯥꯡꯂꯒ ꯁꯨꯝꯗ꯭ꯔꯤꯡ ꯊꯣꯛꯈ꯭ꯔꯦ꯫ ꯁꯅꯥ ꯏꯕꯦꯝꯃꯁꯨ ꯀꯔꯤꯅꯣ ꯈꯟꯅ ꯉꯛꯅ ꯌꯦꯡꯍꯧꯏ꯫ ꯆꯥꯎꯔꯕ ꯃꯟꯗꯤꯡꯕꯝ ꯁꯪꯒꯥꯏ ꯃꯊꯣꯜ ꯑꯃ ꯁꯥꯕ ꯗꯂꯥꯟ ꯑꯗꯨꯒꯤ ꯁ꯭ꯇꯦꯌꯔꯀꯦꯁꯇꯨ ꯀꯨꯝꯊꯔꯛꯄꯗ ꯃꯩꯔꯥꯕ ꯉꯥꯏꯉꯝꯗꯦ꯫ ꯀꯥꯖꯥꯎ ꯀꯥꯖꯥꯎꯅ ꯌꯨꯝ ꯃꯌꯥꯏ ꯑꯗꯨꯕꯨ ꯏꯀꯣꯏ ꯀꯣꯏꯁꯤꯜꯂꯒ ꯂꯩꯔꯤꯕꯗꯨꯅ ꯑꯣꯏꯔꯝꯒꯗ꯭ꯔꯥ? ꯃꯥꯕꯨ ꯌꯥꯝꯅ ꯁꯥꯡꯂꯕ ꯂꯝꯕꯤ ꯑꯃꯗ ꯆꯠꯄꯒꯨꯝ ꯊꯣꯛꯂꯦ꯫ ꯎꯆꯤꯟ ꯅꯥꯆꯤꯟ ꯁ꯭ꯇꯦꯌꯔꯀꯦꯁ ꯑꯗꯨ ꯀꯨꯝꯊꯔꯛꯇꯨꯅ ꯌꯨꯝꯌꯥꯏꯗ ꯂꯦꯞꯇꯨꯅ ꯂꯩꯔꯝꯕ ꯅꯨꯄꯥ ꯑꯗꯨꯒꯤ ꯅꯥꯛꯇ ꯄ꯭ꯔꯞ ꯄ꯭ꯔꯞ ꯆꯪꯁꯤꯜꯂꯛꯏ꯫ ꯂꯥꯛꯂꯤꯕꯗꯨ ꯑꯇꯩ ꯀꯅꯥ ꯅꯠꯇꯦ, ꯃꯤꯌꯥꯝꯒꯤ ꯃꯤꯠꯇ ꯏꯆꯝ ꯆꯝꯂꯕ ꯌꯥꯏꯐꯕ, ꯃꯈꯣꯏꯒꯤ ꯁꯨꯞꯅꯇꯒꯤ ꯌꯥꯏꯐꯕ꯫ ꯃꯩꯔꯥꯕ ꯂꯦꯞꯅꯔꯕꯗ ꯌꯥꯏꯐꯕꯁꯨ ꯑꯣꯟꯁꯤꯜꯂꯛꯏ꯫ ꯅꯨꯄꯥꯃꯆꯥꯗꯨꯒꯤ ꯃꯥꯏꯊꯣꯡꯗꯨ ꯎꯕꯗ ꯃꯩꯔꯥꯕ ꯂꯥꯡꯇꯛꯅꯕ ꯍꯦꯟꯖꯤꯜꯂꯛꯏ꯫ ꯍꯥꯏꯅ ꯍꯥꯏꯅ ꯌꯥꯏꯐꯕ ꯃꯃꯤꯠꯇ ꯏꯔꯥ ꯆꯦꯅ ꯈꯣꯟꯖꯦꯜ ꯏꯇꯞ ꯇꯞꯅ ꯍꯥꯏꯔꯛꯏ, "ꯌꯥꯝꯕꯨꯡ, ꯑꯀꯣꯏꯕꯗ ꯂꯩꯔꯝꯕ ꯁꯥꯍꯦꯕꯁꯤꯡꯒꯤ ꯁꯤꯐꯥꯏꯅ ꯀꯣꯏꯁꯤꯜꯂꯒ꯫" ꯋꯥꯈꯜꯗꯨ ꯀ꯭ꯔꯛ ꯂꯥꯛꯁꯤꯟꯈꯤ꯫ ꯃꯈꯥ ꯇꯥꯔꯛꯀꯗꯕ ꯋꯥꯍꯩꯗꯨ ꯇꯥꯅꯤꯡꯗ꯭ꯔꯗꯨꯅ ꯌꯥꯏꯐꯕꯕꯨ ꯃꯨꯟꯅ ꯌꯦꯡꯂꯒ ꯍꯪꯉꯤ, "ꯀꯣꯏꯁꯤꯜꯂꯛꯄꯗꯒꯤ ꯃꯈꯣꯏ ꯆꯦꯟꯊꯣꯔꯛꯑꯕ ꯅꯠꯇ꯭ꯔꯥ? ꯃꯈꯣꯏ ꯆꯦꯟꯊꯣꯔꯛꯂꯦ ꯍꯥꯏꯌꯨ ꯌꯥꯏꯐꯕ, ꯌꯨꯝꯁꯤꯡꯗꯨꯗꯒꯤ ꯃꯈꯣꯏ ꯂꯣꯏꯅ ꯊꯣꯔꯛꯂꯒ ꯂꯥꯞꯅ ꯆꯦꯟꯈ꯭ꯔꯦ ꯍꯥꯏꯌꯨ꯫" ꯌꯥꯏꯐꯕ ꯃꯀꯣꯛ ꯅꯥꯒꯦꯠ ꯇꯞꯅ ꯍꯥꯏꯗꯨꯅ, "ꯆꯦꯟꯗꯦ ꯌꯥꯝꯕꯨꯡ, ꯆꯦꯟꯕ ꯉꯝꯈꯤꯗ꯭ꯔꯦ꯫ ꯂꯝꯖꯦꯟ ꯌꯥꯡꯕ ꯄꯣꯏꯔꯩꯗꯣ, ꯊꯧꯅꯥ ꯐꯕ ꯔꯣꯕꯔꯠꯇꯣ ꯆꯦꯟꯕꯒꯤ ꯇꯥꯟꯖꯥ ꯄꯤꯈꯤꯗ꯭ꯔ ꯃꯥꯜꯂꯦ꯫ ꯌꯨꯝꯗꯨꯗ ꯃꯣꯏꯅ ꯀꯣꯏꯁꯤꯜꯂꯒ꯫" ꯃꯩꯔꯥꯕ ꯇꯔꯨ ꯇꯔꯨ ꯄꯥꯛꯂꯕ ꯃꯃꯤꯠꯇꯣ ꯈꯪꯎꯏ ꯎꯏꯁꯤꯜꯂꯤ꯫ ꯌꯥꯏꯐꯕꯁꯨ ꯃꯈꯥ ꯇꯥꯕ ꯉꯝꯈꯤꯗ꯭ꯔꯦ꯫ ꯃꯃꯥꯏꯗꯨ ꯅꯣꯟꯊꯔꯒ ꯈꯌꯥꯠ ꯆꯤꯛꯇꯨꯅ ꯍꯧꯔꯛꯂꯤꯕ ꯄꯤꯔꯥꯡ ꯈꯥꯡꯖꯤꯜꯂꯤ꯫